ꯃꯆꯥ ꯃꯁꯨꯁꯤꯡ ꯇꯧꯕꯅ ꯁ꯭ꯇ꯭ꯔꯦꯁ ꯐꯍꯟꯕꯗ ꯃꯇꯦꯡ ꯄꯥꯡꯏ꯫ ꯃꯤꯑꯣꯏ ꯈꯔꯗꯗꯤ ꯕꯦꯇꯥ ꯕ꯭ꯂꯣꯀꯔ ꯅꯠꯇ꯭ꯔꯒ ꯑꯦꯟꯇꯤ ꯗꯤꯄ꯭ꯔꯦꯁꯟꯀꯨꯝꯕꯒꯤ ꯍꯤꯗꯥꯛ ꯂꯥꯡꯊꯛꯁꯤꯡ ꯁꯤꯖꯤꯟꯅꯕꯗ ꯀꯥꯟꯅꯕ ꯐꯪꯕ ꯌꯥꯏ꯫ ꯑꯃꯦꯔꯤꯀꯟ ꯁꯥꯏꯀꯣꯂꯣꯖꯤꯀꯦꯜ ꯑꯦꯁꯣꯁꯤꯌꯦꯁꯟꯒꯤ ꯃꯇꯨꯡ ꯏꯟꯅ, ꯑꯦꯟꯖꯥꯏꯇꯤꯒꯤ ꯂꯥꯌꯦꯡꯕꯗ ꯍꯤꯗꯥꯛ ꯂꯥꯡꯊꯛꯁꯤꯡ ꯁꯤꯖꯤꯟꯅꯕꯗꯒꯤꯗꯤ ꯁꯥꯏꯀꯣꯊꯦꯔꯥꯄꯤ ꯇꯧꯕꯅ ꯀꯥꯟꯅꯕ ꯍꯦꯜꯂꯤ ꯍꯥꯏꯔꯤ꯫ ꯑꯗꯨꯕꯨ ꯃꯤꯑꯣꯏ ꯑꯃꯒ ꯑꯇꯣꯞꯄ ꯃꯤꯑꯣꯏ ꯑꯃꯒꯗꯤ ꯀꯥꯟꯅꯕ ꯐꯪꯕꯒꯤ ꯃꯑꯣꯡ ꯑꯁꯤ ꯈꯦꯠꯅꯕ ꯌꯥꯏ꯫ ꯀꯔꯤꯒꯨꯝꯕ ꯑꯦꯟꯖꯥꯏꯇꯤꯅ ꯃꯔꯝ ꯑꯣꯏꯔꯒ ꯑꯣꯏ ꯊꯪꯕ ꯈꯨꯠꯇ ꯆꯩꯅꯥꯈꯣꯜ ꯐꯥꯎꯔꯕꯗꯤ, ꯃꯁꯜ ꯔꯤꯂꯦꯛꯁ ꯇꯧꯍꯟꯅꯕ ꯁꯣꯔꯠ ꯇꯔꯝ ꯇ꯭ꯔꯤꯠꯃꯦꯟꯠꯁꯤꯡ ꯇꯧꯕꯗ ꯀꯥꯟꯅꯕ ꯐꯪꯕ ꯌꯥꯏ꯫ ꯈꯨꯗꯝ ꯑꯣꯏꯅ, ꯁ꯭ꯇ꯭ꯔꯦꯆ, ꯃꯁꯥꯖ, ꯏꯁꯤꯡ ꯑꯁꯥꯕꯅ ꯏꯔꯨꯖꯕ, ꯄ꯭ꯔꯣꯒ꯭ꯔꯦꯁꯤꯚ ꯃꯁꯜ ꯔꯤꯂꯦꯛꯁꯦꯁꯟ ꯑꯁꯤꯅꯆꯤꯡꯕꯁꯤꯡ ꯄꯟꯕ ꯌꯥꯏ꯫ ꯑꯅꯥꯕ ꯍꯧꯔꯛꯄ ꯃꯇꯝꯗ ꯉꯥꯏꯍꯥꯛꯀꯤ ꯑꯣꯏꯅ ꯆꯩꯅꯥꯈꯣꯜ ꯐꯍꯟꯅꯕ ꯑꯣꯚꯔ ꯗ ꯀꯥꯎꯟꯇꯔ ꯍꯤꯗꯥꯛꯁꯤꯡ ꯁꯤꯖꯤꯟꯅꯕ ꯌꯥꯏ꯫ ꯑꯗꯨꯕꯨ ꯃꯁꯤꯅꯗꯤ ꯆꯩꯅꯥ ꯐꯥꯎꯍꯜꯂꯛꯄꯒꯤ ꯃꯔꯝ ꯑꯣꯏꯔꯤꯕ ꯑꯦꯟꯖꯥꯏꯇꯤ ꯑꯗꯨꯕꯨ ꯐꯍꯟꯕꯗꯤ ꯉꯝꯂꯣꯏ꯫ ꯈꯨꯠ ꯅꯥꯍꯟꯕꯒꯤ ꯑꯇꯣꯞꯄ ꯃꯔꯝꯁꯤꯡꯗꯤ ꯊꯦꯔꯥꯄꯤ, ꯍꯤꯗꯥꯛ ꯂꯥꯡꯊꯛꯁꯤꯡ ꯅꯠꯇ꯭ꯔꯒ ꯔꯤꯂꯦꯛꯁꯦꯁꯟ ꯇꯦꯛꯅꯤꯛꯁꯤꯡ ꯑꯁꯤ ꯁꯤꯖꯤꯟꯅꯕꯗ ꯈꯨꯠꯀꯤ ꯑꯅꯥꯕ ꯑꯗꯨ ꯐꯍꯟꯕ ꯉꯝꯗ꯭ꯔꯕꯗꯤ, ꯑꯇꯣꯞꯄ ꯑꯅꯥꯕ ꯑꯃꯅ ꯃꯔꯝ ꯑꯣꯏꯔꯒ ꯆꯩꯅꯥꯈꯣꯜ ꯑꯗꯨ ꯊꯣꯛꯍꯟꯕ ꯑꯣꯏꯔꯝꯕ ꯌꯥꯏ꯫ ꯌꯨꯅꯥꯏꯇꯦꯗ ꯀꯤꯡꯗꯝꯁ ꯅꯦꯁꯅꯦꯜ ꯍꯦꯜꯊ ꯁꯔꯚꯤꯁꯀꯤ ꯃꯇꯨꯡ ꯏꯟꯅ, ꯈꯨꯠ ꯅꯥꯍꯟꯕꯒꯤ ꯑꯇꯣꯞꯄ ꯃꯔꯝꯁꯤꯡꯒꯤ ꯃꯅꯨꯡꯗ ꯑꯁꯣꯛ ꯑꯄꯟ, ꯇꯦꯟꯗꯣꯅꯥꯏꯇꯤꯁ, ꯐ꯭ꯔꯣꯖꯟ ꯁꯣꯜꯖꯔ, ꯑꯥꯔꯊ꯭ꯔꯥꯏꯇꯤꯁ, ꯑꯦꯟꯖꯤꯅꯥ ꯑꯁꯤꯅꯆꯤꯡꯕ ꯌꯥꯎꯔꯤ꯫ ꯁꯤꯡꯂꯤꯗ ꯅꯥꯕ ꯅꯠꯇ꯭ꯔꯒ ꯅꯪꯒꯜ ꯅꯠꯇ꯭ꯔꯒ ꯂꯦꯡꯕꯥꯟꯗ ꯑꯁꯣꯛ ꯑꯄꯟ ꯇꯧꯕꯗꯒꯤꯁꯨ ꯑꯣꯏ ꯊꯪꯕ ꯈꯨꯠꯇ ꯅꯥꯍꯟꯕ ꯌꯥꯏ꯫ ꯀꯔꯤꯒꯨꯝꯕ ꯐꯤꯚꯝ ꯈꯔꯗ ꯑꯣꯏ ꯊꯪꯕ ꯈꯨꯠꯇ ꯅꯥꯕ ꯑꯁꯤ ꯍꯥꯔꯠ ꯑꯦꯇꯦꯛꯀꯤ ꯂꯥꯏꯑꯣꯡ ꯑꯣꯏꯕꯁꯨ ꯌꯥꯎꯏ꯫ ꯍꯥꯔꯠ ꯑꯦꯇꯦꯛꯀꯤ ꯂꯥꯏꯑꯣꯡꯁꯤꯡꯗꯤ ꯑꯣꯏ ꯊꯪꯕ ꯈꯨꯠ, ꯊꯕꯥꯛ, ꯉꯛꯁꯝ ꯅꯠꯇ꯭ꯔꯒ ꯅꯪꯒꯜ ꯅꯥꯕ ꯑꯃꯗꯤ ꯅꯨꯡꯉꯥꯏꯇꯕ, ꯅꯤꯡꯁꯥ ꯆꯥꯅꯤꯡ ꯆꯃꯥꯡ ꯁꯝꯅꯗꯕ, ꯀꯣꯛ ꯉꯥꯎꯕ, ꯍꯨꯃꯥꯡ ꯑꯅꯞꯄꯤ ꯀꯥꯡꯕ, ꯑꯣꯅꯤꯡꯕ ꯅꯠꯇ꯭ꯔꯒ ꯑꯣꯕ ꯑꯁꯤꯅꯆꯤꯡꯕ ꯌꯥꯎꯔꯤ꯫ ꯍꯥꯔꯠ ꯑꯦꯇꯦꯛꯅ ꯃꯔꯝ ꯑꯣꯏꯔꯒ ꯈꯨꯠꯇ ꯅꯥꯕ ꯑꯣꯏꯔꯒꯗꯤ ꯑꯅꯥꯕ ꯑꯗꯨ ꯇꯞꯅ ꯇꯞꯅ ꯍꯦꯟꯖꯤꯜꯂꯛꯄ ꯌꯥꯏ ꯅꯠꯇ꯭ꯔꯒ ꯈꯪꯍꯧꯗꯅ ꯅꯥꯔꯛꯄꯁꯨ ꯌꯥꯏ꯫ ꯅꯥꯔꯕꯁꯨ ꯑꯌꯥꯝꯕꯅ ꯃꯤꯅꯤꯠ ꯈꯔꯗꯪ ꯅꯥꯒꯜꯂꯤ ꯅꯠꯇ꯭ꯔꯒ ꯑꯃꯨꯛ ꯅꯥꯕ ꯑꯃꯨꯛ ꯐꯕ ꯇꯧꯒꯜꯂꯤ꯫ ꯑꯋꯥꯊꯕꯤ ꯆꯥꯔꯣꯏꯗꯕ ꯃꯤꯑꯣꯏꯁꯤꯡ꯫ ꯀꯔꯝꯕ ꯃꯤꯑꯣꯏꯅ ꯑꯋꯥꯊꯕꯤ ꯆꯥꯔꯣꯏꯗꯕꯒꯦ ꯑꯃꯗꯤ ꯆꯥꯔꯣꯏꯗꯕꯒꯤ ꯃꯔꯝꯅ ꯀꯔꯤꯅꯣ? ꯑꯋꯥꯊꯕꯤ ꯍꯥꯏꯕꯁꯤ ꯗꯥꯏꯇꯔꯤ ꯐꯥꯏꯕꯔ, ꯚꯤꯇꯥꯃꯤꯟꯁꯤꯡ ꯑꯃꯁꯨꯡ ꯃꯤꯅꯔꯦꯜꯁꯤꯡꯅꯆꯤꯡꯕꯅ ꯄꯤꯛ ꯊꯟꯅ ꯌꯥꯎꯔꯕ ꯃꯆꯤ ꯑꯣꯏꯕ ꯄꯣꯠꯂꯝꯁꯤꯡꯅ ꯈ꯭ꯋꯥꯏꯗꯒꯤ ꯍꯦꯟꯅ ꯌꯥꯎꯕ ꯎꯍꯩꯁꯤꯡꯒꯤ ꯃꯅꯨꯡꯗ ꯑꯃꯅꯤ꯫ ꯆꯥꯕꯗꯁꯨ ꯍꯥꯎꯕ, ꯃꯆꯨ ꯃꯃꯦꯟ ꯍꯦꯛ ꯌꯦꯡꯕꯗ ꯆꯥꯅꯤꯡꯕ ꯄꯣꯛꯍꯟꯕ ꯎꯍꯩ ꯑꯁꯤ ꯍꯧꯖꯤꯛꯀꯤ ꯃꯇꯝ ꯑꯁꯤꯗꯗꯤ ꯆꯍꯤ ꯆꯨꯞꯄ ꯑꯗꯨꯃꯛ ꯐꯪꯉꯤ ꯍꯥꯏꯕ ꯌꯥꯏ꯫ ꯃꯨꯜꯂꯒ ꯆꯥꯕꯕꯨ ꯑꯣꯏꯔꯦ, ꯅꯠꯇ꯭ꯔꯒ ꯁꯪꯂꯤꯉꯩꯗ ꯁꯂꯥꯗꯇ ꯍꯥꯞꯂꯒ ꯆꯥꯕꯕꯨ ꯑꯣꯏꯔꯦ, ꯑꯋꯥꯊꯕꯤ ꯆꯥꯕꯅ ꯍꯛꯁꯦꯜꯒꯤ ꯑꯣꯏꯕ ꯀꯥꯟꯅꯕ ꯀꯌꯥ ꯃꯔꯨꯝ ꯄꯤ꯫ ꯑꯋꯥꯊꯕꯤ ꯑꯁꯤ ꯆꯥꯡ ꯅꯥꯏꯅ ꯑꯌꯨꯛꯇ ꯆꯥꯕ ꯅꯠꯇ꯭ꯔꯒ ꯃꯇꯝ ꯆꯥꯗꯅ ꯄꯣꯛꯂꯛꯄ ꯑꯔꯥꯝ ꯈꯧꯔꯥꯡꯕꯕꯨ ꯀꯣꯛꯍꯟꯅꯕꯒꯤꯗꯃꯛ ꯆꯥꯕꯅ ꯊꯃꯣꯏꯒꯤ ꯂꯥꯏꯅꯥ, ꯗꯥꯏꯕꯤꯇꯤꯁ ꯑꯃꯗꯤ ꯀꯦꯟꯁꯔꯒꯤ ꯔꯤꯁꯛ ꯍꯟꯊꯍꯟꯕ ꯉꯝꯃꯤ, ꯕ꯭ꯂꯗ ꯄ꯭ꯔꯦꯁꯔ ꯍꯟꯊꯍꯜꯂꯤ ꯑꯃꯗꯤ ꯍꯛꯆꯥꯡꯒꯤ ꯑꯔꯨꯝꯕ ꯆꯥꯡ ꯆꯥꯅ ꯊꯝꯕꯗ ꯃꯇꯦꯡ ꯄꯥꯡꯏ꯫ ꯑꯋꯥꯊꯕꯤ ꯑꯁꯤ ꯍꯛꯆꯥꯡꯗ ꯑꯗꯨꯛꯀꯤ ꯃꯇꯤꯛ ꯀꯥꯟꯅꯖꯔꯕꯁꯨ, ꯎꯍꯩ ꯑꯁꯤ ꯃꯤꯄꯨꯝ ꯈꯨꯗꯤꯡꯃꯛꯀꯤ ꯑꯣꯏꯅ ꯆꯥꯕꯗ ꯑꯐꯕ, ꯁꯥꯐꯕ ꯑꯣꯏꯗꯕꯗꯤ ꯌꯥꯏ꯫ ꯑꯀꯛꯅꯕ ꯑꯅꯥꯕꯁꯤꯡ ꯂꯥꯏꯆꯦꯟꯅꯔꯤꯕ ꯃꯤꯑꯣꯏꯁꯤꯡꯅ ꯃꯈꯣꯏꯒꯤ ꯃꯁꯥꯒꯤ ꯗꯥꯏꯠꯇ ꯑꯋꯥꯊꯕꯤ ꯌꯥꯎꯍꯟꯕ ꯇꯧꯔꯣꯏꯗꯕꯅꯤ꯫ ꯑꯋꯥꯊꯕꯤ ꯆꯥꯔꯣꯏꯗꯕꯒꯤ ꯃꯔꯝꯁꯤꯡ ꯑꯃꯗꯤ ꯀꯔꯤꯒꯤꯗꯃꯛ ꯃꯈꯣꯏꯅ ꯑꯋꯥꯊꯕꯤ ꯆꯥꯔꯣꯏꯗꯧꯔꯤꯕꯅꯣ ꯍꯥꯏꯕꯗꯨꯒꯤ ꯃꯔꯝꯗ ꯈꯪꯃꯤꯟꯅꯁꯤ꯫ ꯑꯍꯥꯟꯕꯗ, ꯃꯤꯔꯣꯟꯕꯤ ꯅꯨꯄꯤ꯫ ꯃꯤꯔꯣꯜꯂꯤꯕꯤ ꯅꯨꯄꯤ ꯑꯃꯒꯤ ꯍꯛꯁꯦꯜꯒꯤꯗꯃꯛ ꯑꯃꯗꯤ ꯃꯍꯥꯛꯀꯤ ꯄꯨꯛꯅꯨꯡꯗ ꯂꯩꯔꯤꯕ ꯑꯉꯥꯡ ꯑꯗꯨꯅ ꯆꯥꯎꯈꯠꯂꯛꯅꯕꯒꯤꯗꯃꯛ ꯍꯛꯆꯥꯡꯗ ꯀꯥꯟꯅꯕ ꯃꯆꯤ ꯑꯣꯏꯕ ꯄꯣꯠꯂꯝꯁꯤꯡ ꯆꯥꯕ ꯃꯔꯨ ꯑꯣꯏ꯫ ꯑꯗꯨꯕꯨ ꯑꯋꯥꯊꯕꯤ ꯑꯁꯤꯗꯤ ꯃꯤꯔꯣꯟꯕꯤ ꯅꯨꯄꯤꯁꯤꯡꯅ ꯆꯥꯒꯗꯕ ꯑꯐꯕ ꯆꯤꯟꯖꯥꯛꯁꯤꯡ ꯑꯗꯨꯒꯤ ꯃꯃꯤꯡꯁꯤꯡꯗꯨꯒꯤ ꯃꯔꯛꯇꯒꯤ ꯂꯧꯊꯣꯛꯈꯤꯒꯗꯕ ꯎꯍꯩ ꯑꯃꯅꯤ꯫ ꯑꯊꯨꯝꯕ ꯎꯍꯩ ꯑꯁꯤꯗ ꯂꯦꯇꯦꯛꯁ ꯌꯥꯎꯏ, ꯃꯁꯤꯅ ꯌꯨꯇꯦꯔꯥꯏꯟ ꯀꯟꯁꯇ꯭ꯔꯤꯛꯁꯟ ꯇꯧꯍꯟꯕ ꯌꯥꯏ꯫ ꯃꯁꯤꯅ ꯑꯥꯔꯂꯤ ꯂꯦꯕꯔ, ꯍꯥꯏꯕꯗꯤ ꯉꯟꯅ ꯅꯥꯎꯌꯦꯛꯄ ꯇꯧꯍꯜꯂꯛꯏ꯫ ꯃꯁꯤꯗ ꯄꯦꯄꯦꯟ ꯀꯧꯕ ꯑꯦꯟꯖꯥꯏꯝ ꯑꯃ ꯌꯥꯎꯏ꯫ ꯃꯁꯤꯕꯨ ꯍꯛꯆꯥꯡꯅ ꯄ꯭ꯔꯣꯁꯇꯥꯒ꯭ꯂꯥꯟꯗꯤꯟꯁꯤꯡ ꯑꯣꯏꯕꯣꯏ ꯅꯤꯡꯏ꯫ ꯄ꯭ꯔꯣꯁꯇꯥꯒ꯭ꯂꯥꯟꯗꯤꯟꯁꯤꯡ ꯑꯁꯤ ꯅꯥꯎꯌꯦꯛꯍꯟꯅꯕꯒꯤꯗꯃꯛ, ꯍꯥꯏꯕꯗꯤ ꯂꯦꯕꯔ ꯇꯧꯍꯟꯅꯕꯒꯤꯗꯃꯛ ꯑꯥꯔꯇꯤꯐꯤꯁꯤꯌꯦꯜ ꯑꯣꯏꯅ ꯁꯤꯖꯤꯟꯅꯕ ꯄꯣꯠꯂꯝ ꯑꯃꯅꯤ꯫ ꯃꯁꯤꯅ ꯄꯨꯛꯅꯨꯡꯒꯤ ꯑꯉꯥꯡ ꯑꯗꯨꯕꯨ ꯁꯄꯣꯔꯠ ꯇꯧꯔꯤꯕ ꯃꯦꯝꯕ꯭ꯔꯦꯟ ꯐꯥꯎꯕ ꯃꯄꯥꯡꯒꯜ ꯁꯣꯟꯊꯍꯟꯕ ꯌꯥꯏ꯫ ꯃꯁꯤ ꯃꯔꯨ ꯑꯣꯏꯅ ꯃꯨꯟꯐꯥꯠꯇ꯭ꯔꯤꯕ ꯑꯋꯥꯊꯕꯤ ꯆꯥꯕꯗ ꯑꯅꯝꯕ ꯊꯣꯛꯀꯜꯂꯤ꯫ ꯑꯅꯤꯁꯨꯕꯗ, ꯍꯥꯔꯠꯕꯤꯠ ꯆꯥꯡ ꯅꯥꯏꯗꯕ ꯃꯤꯑꯣꯏꯁꯤꯡ꯫ ꯑꯋꯥꯊꯕꯤ ꯆꯥꯕꯅ ꯍꯥꯔꯠꯀ ꯃꯔꯤ ꯂꯩꯅꯕ ꯑꯅꯥꯕꯁꯤꯡꯒꯤ ꯔꯤꯁꯛ ꯍꯟꯊꯍꯟꯕ ꯉꯝꯃꯤ꯫ ꯑꯗꯨꯕꯨ ꯍꯥꯟꯅ ꯍꯥꯔꯠꯕꯤꯠ ꯆꯥꯡ ꯅꯥꯏꯗꯕꯒꯤ ꯈꯨꯗꯣꯡꯆꯥꯗꯕ ꯃꯥꯌꯣꯛꯅꯗꯨꯅ ꯂꯩꯔꯤꯕ ꯃꯤꯑꯣꯏ ꯑꯣꯏꯔꯒꯗꯤ ꯁꯨꯛꯆꯥ ꯆꯥꯗꯕꯅ ꯍꯦꯟꯅ ꯐꯩ꯫ ꯁ꯭ꯇꯗꯤ ꯑꯃꯅ ꯍꯥꯏ ꯃꯗꯨꯗꯤ ꯑꯋꯥꯊꯕꯤꯗ ꯁꯥꯏꯅꯣꯖꯦꯅꯤꯛ ꯒ꯭ꯂꯥꯏꯀꯣꯁꯥꯏꯗ ꯌꯥꯝꯗꯕ ꯆꯥꯡꯗ ꯌꯥꯎꯏ꯫ ꯃꯁꯤ ꯃꯤꯑꯣꯏꯕꯒꯤ ꯗꯥꯏꯖꯦꯁꯇꯤꯚ ꯁꯤꯁꯇꯦꯝꯗ ꯍꯥꯏꯗ꯭ꯔꯣꯖꯦꯟ ꯁꯥꯏꯅꯥꯏꯗ ꯄꯨꯊꯣꯛꯄ ꯉꯝꯕ ꯑꯃꯥꯏꯅꯣ ꯑꯦꯁꯤꯗ ꯑꯃꯅꯤ꯫ ꯃꯁꯤꯗ ꯄꯨꯊꯣꯛꯂꯤꯕ ꯀꯝꯄꯥꯎꯟ ꯑꯁꯤꯒꯤ ꯆꯥꯡ ꯑꯗꯨꯒꯤ ꯍꯛꯁꯦꯜꯗ ꯈꯨꯗꯣꯡꯊꯤꯅꯤꯡꯉꯥꯏ ꯑꯣꯏꯕ ꯆꯥꯡ ꯌꯧꯗ꯭ꯔꯒꯁꯨ, ꯆꯥꯡ ꯍꯦꯟꯒꯠꯂꯛꯂꯒ ꯍꯥꯔꯠꯕꯤꯠ ꯆꯥꯡ ꯅꯥꯏꯗꯕꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗ ꯃꯗꯨꯒꯤ ꯁꯤꯝꯇꯝꯁꯤꯡ ꯑꯗꯨ ꯍꯦꯟꯅ ꯐꯤꯕꯝ ꯁꯣꯛꯆꯤꯜꯍꯜꯂꯛꯄ ꯌꯥꯏ꯫ ꯍꯥꯏꯄꯔꯄꯦꯔꯥꯊꯥꯏꯔꯣꯏꯗꯤꯖꯝꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗꯗꯤ ꯍꯥꯏꯔꯤꯕ ꯆꯞ ꯃꯥꯟꯅꯕ ꯑꯦꯐꯦꯛ ꯑꯁꯤ ꯊꯦꯡꯅꯕ ꯌꯥꯏ꯫ ꯑꯍꯨꯝꯁꯨꯕꯗ, ꯑꯦꯂꯔꯖꯤꯁꯤꯡ ꯂꯩꯕ ꯃꯤꯑꯣꯏꯁꯤꯡ꯫ ꯂꯦꯇꯦꯛꯁ ꯑꯦꯂꯔꯖꯤ ꯗꯥꯏꯒꯅꯣꯁ ꯇꯧꯕ ꯃꯤꯑꯣꯏꯁꯤꯡ ꯑꯋꯥꯊꯕꯤꯗꯁꯨ ꯑꯦꯂꯔꯖꯤ ꯑꯣꯏꯕ ꯌꯥꯏ꯫ ꯃꯁꯤꯒꯤ ꯃꯔꯝꯗꯤ ꯑꯋꯥꯊꯕꯤꯗ ꯀꯤꯇꯤꯅꯦꯁ ꯀꯧꯕ ꯑꯦꯟꯖꯥꯏꯝꯁꯤꯡ ꯌꯥꯎꯏ꯫ ꯑꯦꯟꯖꯥꯏꯝ ꯑꯁꯤꯅ ꯂꯦꯇꯦꯛꯁ ꯑꯃꯁꯨꯡ ꯑꯦꯟꯖꯥꯏꯝꯗꯨ ꯌꯥꯎꯕ ꯆꯤꯟꯖꯥꯛꯀꯤ ꯃꯔꯛꯇ ꯀ꯭ꯔꯣꯁ ꯔꯤꯑꯦꯛꯁꯟ ꯇꯧꯍꯟꯕ ꯉꯝꯃꯤ꯫ ꯃꯁꯤꯅ ꯍꯥꯛꯊꯤ ꯈꯟꯕ, ꯅꯤꯡꯁꯥ ꯍꯣꯟꯕ ꯋꯥꯕ, ꯂꯣꯛ ꯈꯨꯕ ꯑꯃꯗꯤ ꯃꯤꯠ ꯆꯣꯠ ꯆꯣꯠ ꯂꯥꯎꯕꯅꯆꯤꯡꯕ ꯇꯧꯍꯜꯂꯛꯏ꯫ ꯃꯤꯑꯣꯏ ꯈꯔꯗꯤ ꯑꯃꯨꯟꯕ ꯑꯋꯥꯊꯕꯤꯒꯤ ꯃꯅꯝ ꯐꯥꯎꯕ ꯍꯩꯅꯗꯕ ꯐꯥꯎꯕ ꯌꯥꯏ꯫ ꯃꯔꯤꯁꯨꯕꯗ, ꯀꯤꯗꯅꯤꯗ ꯅꯨꯡ ꯂꯩꯕ ꯃꯤꯑꯣꯏꯁꯤꯡ꯫ ꯑꯋꯥꯊꯕꯤꯗ ꯚꯤꯇꯥꯃꯤꯟ ꯁꯤꯒꯤ ꯆꯥꯡ ꯀꯥ ꯍꯦꯟꯕ ꯆꯥꯡꯗ ꯌꯥꯎꯏ꯫ ꯍꯥꯏꯔꯤꯕ ꯅ꯭ꯌꯨꯇ꯭ꯔꯤꯌꯦꯟꯠ ꯑꯁꯤ ꯑꯐꯕ ꯑꯦꯟꯇꯤꯑꯣꯛꯁꯤꯗꯦꯟꯠ ꯑꯃꯅꯤ꯫ ꯑꯗꯨꯕꯨ ꯍꯥꯟꯅ ꯀꯤꯗꯅꯤꯗ ꯅꯨꯡ ꯂꯩꯕꯒꯤ ꯈꯨꯗꯣꯡꯆꯥꯗꯕ ꯃꯥꯌꯣꯛꯅꯕ ꯂꯩꯔꯕ ꯃꯤꯑꯣꯏꯁꯤꯡꯅ ꯅ꯭ꯌꯨꯇ꯭ꯔꯤꯌꯦꯟꯠ ꯑꯁꯤ ꯍꯦꯟꯖꯤꯟꯅ ꯆꯥꯁꯤꯜꯂꯕꯗꯤ ꯈꯨꯗꯣꯡꯆꯥꯗꯕ ꯑꯗꯨ ꯍꯦꯟꯅ ꯐꯤꯕꯝ ꯁꯣꯛꯆꯤꯜꯍꯜꯂꯛꯄ ꯌꯥꯏ꯫ ꯚꯤꯇꯥꯃꯤꯟ ꯁꯤ ꯌꯥꯝꯅ ꯀꯥ ꯍꯦꯟꯃꯟꯅ ꯆꯥꯁꯤꯟꯃꯟꯕꯅ ꯀꯦꯜꯁꯤꯌꯝ ꯑꯣꯛꯖꯥꯂꯦꯠ ꯀꯤꯗꯅꯤ ꯁ꯭ꯇꯣꯟꯁꯤꯡ ꯐꯣꯔꯝ ꯇꯧꯍꯜꯂꯛꯄ ꯉꯝꯃꯤ꯫ ꯃꯁꯤꯅ ꯅꯨꯡ ꯑꯗꯨꯒꯤ ꯆꯥꯎꯕꯒꯤ ꯆꯥꯡ ꯍꯦꯟꯒꯠꯍꯟꯕ ꯐꯥꯎꯕ ꯉꯝꯃꯤ꯫ ꯑꯁꯨꯝ ꯇꯧꯕ ꯑꯁꯤꯅ ꯅꯨꯡ ꯑꯗꯨ ꯃꯄꯥꯟ ꯊꯣꯛꯄ ꯌꯥꯎꯈꯤꯅꯕ ꯍꯣꯠꯅꯕꯗ ꯋꯥꯅ ꯊꯣꯛꯍꯜꯂꯤ꯫ ꯃꯉꯥꯁꯨꯕꯗ, ꯍꯥꯏꯄꯣꯒ꯭ꯂꯥꯏꯁꯦꯃꯤꯌꯥ ꯂꯩꯕ ꯃꯤꯑꯣꯏꯁꯤꯡ꯫ ꯑꯋꯥꯊꯕꯤ ꯑꯁꯤ ꯗꯥꯏꯕꯤꯇꯤꯁ ꯂꯩꯕ ꯃꯤꯑꯣꯏꯁꯤꯡꯒꯤꯗꯃꯛ ꯌꯥꯝꯅ ꯆꯥꯟꯅꯕ ꯎꯍꯩꯅꯤ, ꯃꯔꯝꯗꯤ ꯏꯗ ꯌꯥꯎꯕ ꯆꯤꯅꯤꯒꯤ ꯆꯥꯡ ꯃꯦꯅꯦꯖ ꯇꯧꯕꯗ ꯃꯁꯤꯅ ꯃꯇꯦꯡ ꯄꯥꯡꯏ꯫ ꯑꯗꯨꯕꯨ ꯕ꯭ꯂꯗ ꯁꯨꯒꯔ ꯅꯦꯝꯕ ꯅꯠꯇ꯭ꯔꯒ ꯍꯥꯏꯄꯣꯒ꯭ꯂꯥꯏꯁꯦꯃꯤꯌꯥꯒꯤ ꯈꯨꯗꯣꯡꯆꯥꯗꯕ ꯍꯥꯟꯅ ꯃꯥꯌꯣꯛꯅꯗꯨꯅ ꯂꯩꯔꯤꯕ ꯃꯤꯑꯣꯏꯁꯤꯡꯒꯤ ꯑꯣꯏꯅꯗꯤ ꯑꯐꯕ ꯆꯤꯟꯖꯥꯛ ꯑꯃ ꯑꯣꯏꯗꯕ ꯌꯥꯏ꯫ ꯃꯁꯤꯒꯤ ꯃꯔꯝꯗꯤ ꯆꯥꯕꯗ ꯊꯨꯝꯕ ꯎꯍꯩ ꯑꯁꯤꯗ ꯑꯦꯟꯇꯤ ꯍꯥꯏꯄꯣꯒ꯭ꯂꯥꯏꯁꯦꯃꯤꯛ ꯅꯠꯇ꯭ꯔꯒ ꯒ꯭ꯂꯨꯀꯣꯁ ꯂꯣꯋꯔꯤꯡ ꯏꯐꯦꯛꯁꯤꯡ ꯌꯥꯎꯍꯟꯕꯅꯤ꯫ ꯃꯁꯤꯅ ꯍꯥꯏꯄꯣꯒ꯭ꯂꯥꯏꯁꯦꯃꯤꯌꯥꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗ ꯃꯈꯣꯏꯒꯤ ꯕ꯭ꯂꯗ ꯒ꯭ꯂꯨꯀꯣꯁ ꯂꯦꯚꯦꯜ ꯈꯨꯗꯣꯡ ꯊꯤꯅꯤꯡꯉꯥꯏ ꯑꯣꯏꯕ ꯆꯥꯡꯗ ꯂꯩꯍꯟꯈꯤꯕ ꯌꯥꯏ꯫ ꯃꯁꯤꯅ ꯋꯥꯈꯜ ꯆꯃꯝꯅꯕ, ꯍꯛꯆꯥꯡ ꯅꯤꯛꯄ ꯑꯃꯗꯤ ꯃꯤꯍꯨꯜ ꯆꯣꯡꯕꯒꯤ ꯈꯣꯡꯖꯦꯜ ꯌꯥꯡꯈꯠꯂꯛꯄꯒꯨꯝꯕ ꯈꯨꯗꯣꯡꯆꯥꯗꯕꯁꯤꯡ ꯊꯣꯛꯍꯜꯂꯤ꯫ ꯗꯤꯄ꯭ꯔꯦꯁꯟ ꯅꯥꯕ ꯃꯤꯑꯣꯏꯁꯤꯡꯅ ꯇꯧꯕ ꯑꯇꯟꯕ ꯂꯤꯆꯠꯅꯤ ꯍꯥꯏꯅ ꯂꯥꯟꯅ ꯈꯟꯅꯕ ꯌꯥꯕ ꯊꯧꯑꯣꯡꯁꯤꯡ꯫ ꯑꯇꯟꯕ ꯍꯥꯏꯕꯁꯤ ꯃꯤꯑꯣꯏ ꯀꯌꯥꯅ ꯄꯨꯛꯅꯤꯡ ꯊꯧꯒꯠꯅꯗꯕ ꯂꯤꯆꯠ ꯑꯃꯅꯤ꯫ ꯃꯁꯤꯕꯨ ꯐꯠꯇꯕ ꯄꯔꯁꯣꯅꯦꯂꯤꯇꯤ ꯑꯃꯅꯤ ꯍꯥꯏꯅ ꯂꯧꯅꯩ ꯑꯃꯗꯤ ꯑꯇꯣꯞꯄ ꯃꯤꯑꯣꯏꯁꯤꯡꯗ ꯂꯥꯟꯅ ꯎꯍꯟꯕ ꯌꯥꯏ꯫ ꯑꯗꯨꯃꯛꯅ, ꯑꯇꯟꯕ ꯍꯥꯏꯕꯁꯤꯒ ꯗꯤꯄ꯭ꯔꯦꯁ ꯑꯣꯏꯕ ꯍꯥꯏꯕꯁꯤꯒꯒꯤ ꯃꯔꯛꯇ ꯌꯥꯝꯅ ꯀꯨꯞꯄ ꯆꯩꯈꯩ ꯑꯃ ꯂꯩ꯫ ꯇꯣꯉꯥꯟ ꯇꯣꯉꯥꯟꯕ ꯐꯦꯛꯇꯔ ꯀꯌꯥꯅ ꯗꯤꯄ꯭ꯔꯦꯁꯟ ꯊꯣꯛꯍꯟꯖꯔꯒꯁꯨ, ꯗꯤꯄ꯭ꯔꯦꯁꯟ ꯍꯥꯏꯔꯤꯕ ꯑꯁꯤꯃꯛꯅꯁꯨ ꯃꯤꯑꯣꯏ ꯑꯃꯒꯤ ꯄꯨꯟꯁꯤ ꯃꯥꯡꯂꯣꯝꯗ ꯆꯪꯁꯤꯟꯕꯗ ꯑꯄꯟꯕ ꯑꯃꯗꯤ ꯑꯗꯨꯃꯛ ꯄꯤ꯫ ꯃꯁꯤꯅ ꯃꯤꯑꯣꯏ ꯑꯃꯒꯤ ꯍꯩꯅꯤꯡꯕ ꯃꯥꯡꯍꯟꯈꯤꯕ ꯌꯥꯏ, ꯃꯁꯥꯒꯤ ꯄꯨꯟꯁꯤꯗ ꯏꯟꯇꯔꯦꯁ ꯂꯩꯍꯜꯂꯛꯇꯕ ꯌꯥꯏ ꯑꯃꯗꯤ ꯃꯉꯣꯟꯗ ꯑꯇꯟꯕꯁꯨ ꯄꯣꯛꯍꯜꯂꯛꯄ ꯌꯥꯏ꯫ ꯄꯨꯝꯅꯃꯛ ꯑꯣꯏꯗꯨꯅꯁꯨ, ꯃꯤꯑꯣꯏ ꯑꯃꯒꯤ ꯑꯇꯟꯕ ꯂꯤꯆꯠ ꯑꯗꯨꯒꯤ ꯍꯧꯔꯛꯐꯝ ꯃꯌꯦꯛ ꯁꯦꯡꯅ ꯈꯪꯗꯣꯛꯄ ꯍꯥꯏꯕꯁꯤꯗꯤ ꯃꯇꯝ ꯄꯨꯝꯅꯃꯛꯇ ꯃꯊꯧ ꯇꯥꯏ꯫ ꯃꯤꯑꯣꯏ ꯑꯃꯕꯨ ꯑꯇꯟꯕ ꯑꯃ ꯑꯣꯏꯅ ꯎꯕꯗ ꯏꯔꯥꯏ ꯂꯥꯏꯅ ꯊꯣꯛꯄ, ꯑꯗꯨꯒ ꯑꯩꯈꯣꯏꯅ ꯃꯈꯣꯏꯒꯤ ꯋꯥꯔꯤꯕꯨ ꯈꯪꯕꯗꯗꯤ ꯂꯨꯅ ꯊꯣꯛꯏ꯫ ꯃꯁꯤꯅ ꯃꯔꯝ ꯑꯣꯏꯔꯒ ꯗꯤꯄ꯭ꯔꯦꯁꯟ ꯅꯥꯕ ꯃꯤꯑꯣꯏꯁꯤꯡꯕꯨ ꯑꯇꯟꯕ ꯑꯣꯏꯅ ꯎꯒꯟꯕ, ꯃꯈꯣꯏꯅ ꯇꯧꯒꯗꯕ ꯑꯃꯗꯤ ꯇꯧꯒꯟꯗꯕ ꯊꯧꯑꯣꯡ ꯈꯔ ꯂꯩ꯫ ꯊꯧꯑꯣꯡꯁꯤꯡ ꯑꯗꯨꯒꯤ ꯃꯇꯥꯡꯗ ꯈꯪꯃꯤꯟꯅꯁꯤ꯫ ꯑꯍꯥꯟꯕꯗ, ꯏꯅꯔꯖꯤ ꯋꯥꯠꯄ ꯑꯃꯗꯤ ꯈꯨꯟꯅꯥꯏꯒ ꯇꯣꯠꯅ ꯇꯤꯟꯅꯕ ꯄꯨꯟꯁꯤ ꯑꯣꯏꯗꯕ꯫ ꯑꯇꯟꯕ ꯃꯤꯑꯣꯏꯁꯤꯡ ꯏꯅꯔꯖꯤ ꯋꯥꯠꯂꯤ ꯑꯃꯗꯤ ꯑꯇꯣꯞꯄ ꯃꯤꯑꯣꯏꯁꯤꯡꯒ ꯀꯌꯥ ꯇꯣꯠꯅ ꯇꯤꯟꯅꯗꯦ꯫ ꯃꯈꯣꯏ ꯃꯁꯥꯒꯤ ꯅꯨꯡꯉꯥꯏꯖꯒꯗꯕ ꯐꯤꯕꯝ ꯑꯃ ꯊꯤꯖꯩ꯫ ꯃꯁꯥꯕꯨ ꯑꯥꯏꯁꯣꯂꯦꯠ ꯇꯧꯖꯩ ꯑꯃꯗꯤ ꯑꯇꯣꯞꯄ ꯃꯤꯑꯣꯏꯁꯤꯡꯒ ꯇꯣꯠꯅ ꯇꯤꯟꯅꯗꯨꯅ ꯑꯃꯗꯤ ꯂꯣꯏꯅꯗꯨꯅ ꯂꯩꯕꯗꯒꯤꯗꯤ ꯃꯊꯟꯇ ꯇꯣꯉꯥꯟꯅ ꯂꯩꯕꯅ ꯍꯦꯟꯅ ꯄꯥꯝꯖꯩ꯫ ꯏꯃꯨꯡꯒꯤ ꯃꯤꯑꯣꯏꯁꯤꯡꯅ ꯑꯃꯗꯤ ꯅꯛꯅꯕ ꯃꯤꯑꯣꯏꯁꯤꯡꯅꯗꯤ ꯃꯁꯤꯕꯨ ꯑꯇꯟꯕ ꯅꯠꯇ꯭ꯔꯒ ꯊꯧꯁꯥ ꯋꯥꯁꯥꯗꯕ ꯑꯣꯏꯅ ꯎꯕ ꯌꯥꯕ ꯐꯤꯕꯝ ꯑꯣꯏꯔꯒꯁꯨ, ꯃꯁꯥꯒꯤ ꯄꯨꯟꯁꯤꯕꯨ ꯍꯟꯊꯅ ꯑꯃꯗꯤ ꯃꯊꯟꯇ ꯂꯩꯅꯤꯡꯕꯒꯤ ꯑꯄꯥꯝꯕ ꯐꯥꯎꯕ ꯍꯥꯏꯕꯁꯤ ꯗꯤꯄ꯭ꯔꯦꯁꯟꯒꯤ ꯃꯌꯦꯛ ꯁꯦꯡꯂꯕ ꯁꯤꯝꯇꯝ ꯑꯃꯅꯤ꯫ ꯑꯗꯨꯅ ꯃꯤꯑꯣꯏ ꯑꯃꯕꯨ ꯑꯇꯟꯕꯅꯤ ꯍꯥꯏꯅ ꯍꯦꯛꯇ ꯂꯦꯞꯇ꯭ꯔꯤꯉꯩ ꯃꯃꯥꯡꯗ ꯃꯈꯣꯏꯒꯤ ꯑꯣꯏꯔꯤꯕ ꯂꯤꯆꯠ ꯑꯗꯨꯒꯤ ꯍꯧꯔꯛꯐꯝ ꯑꯗꯨ ꯈꯪꯗꯣꯛꯅꯕ ꯍꯣꯠꯅꯒꯗꯕꯅꯤ꯫ ꯑꯅꯤꯁꯨꯕꯗ, ꯀꯔꯤꯒꯨꯝꯕ ꯑꯃ ꯇꯧꯕꯗ ꯃꯔꯛꯇ ꯇꯣꯏꯅ ꯇꯣꯏꯅ ꯄꯣꯊꯥꯕ꯫ ꯗꯤꯄ꯭ꯔꯦꯁ ꯑꯣꯏꯕ ꯃꯤꯑꯣꯏꯁꯤꯡ ꯃꯇꯝ ꯁꯥꯡꯅ ꯄꯣꯊꯥꯕ ꯄꯥꯝꯃꯤ꯫ ꯃꯈꯣꯏ ꯑꯁꯤ ꯐꯃꯨꯡꯗꯒꯤ ꯍꯧꯒꯠꯅꯕ ꯍꯣꯠꯅꯕꯗ ꯌꯥꯝꯅ ꯑꯔꯨꯕ ꯑꯃ ꯑꯣꯏꯅ ꯊꯣꯛꯏ ꯑꯃꯗꯤ ꯊꯕꯛ ꯇꯧꯔꯤꯉꯩ ꯃꯔꯛꯇ ꯇꯣꯏꯅ ꯇꯣꯏꯅ ꯄꯣꯊꯥꯏ꯫ ꯄꯨꯛꯅꯤꯡ ꯋꯥꯈꯜꯗ ꯑꯁꯣꯏꯕ ꯀꯔꯤꯁꯨ ꯂꯩꯇꯕ ꯃꯤꯑꯣꯏꯁꯤꯡꯒ ꯃꯥꯟꯅꯗꯕ ꯃꯑꯣꯡꯗ ꯈꯨꯗꯣꯡꯆꯥꯗꯕ ꯃꯥꯌꯣꯛꯅꯔꯤꯕ ꯃꯤꯑꯣꯏꯁꯤꯡ ꯑꯁꯤꯗꯤ ꯃꯈꯣꯏꯒꯤ ꯄꯨꯟꯁꯤꯒꯤ ꯃꯥꯏꯀꯩ ꯈꯨꯗꯤꯡꯃꯛꯇ ꯃꯥꯌꯣꯛꯅꯔꯤꯕ ꯑꯦꯟꯖꯥꯏꯇꯤ ꯑꯃꯗꯤ ꯁ꯭ꯇ꯭ꯔꯦꯁ ꯑꯗꯨꯅ ꯃꯔꯝ ꯑꯣꯏꯔꯒ ꯍꯦꯟꯅ ꯆꯣꯛꯊꯕ ꯑꯃꯗꯤ ꯋꯥꯕ ꯐꯥꯎꯏ꯫ ꯃꯔꯝ ꯑꯗꯨꯅ ꯑꯩꯈꯣꯏꯅ ꯈꯪꯕ ꯃꯤꯑꯣꯏ ꯑꯃ ꯇꯣꯏꯅ ꯇꯣꯏꯅ ꯄꯣꯊꯥꯔꯕ ꯑꯃꯗꯤ ꯃꯁꯥꯒꯤ ꯀꯝꯐꯣꯔꯠ ꯖꯣꯟ ꯃꯅꯨꯡꯗ ꯂꯣꯠꯂꯒ ꯂꯩꯔꯕꯗꯤ ꯃꯈꯣꯏꯕꯨ ꯑꯩꯈꯣꯏꯅ ꯈꯨꯗꯛꯇ ꯍꯦꯛꯇꯃꯛ ꯑꯇꯟꯕꯅꯤ ꯍꯥꯏꯅ ꯂꯦꯞꯊꯣꯛꯄ ꯇꯧꯔꯣꯏꯗꯕꯅꯤ꯫ ꯑꯩꯈꯣꯏꯒꯤ ꯃꯤꯠꯅ ꯎꯕ ꯐꯪꯂꯤꯕ ꯑꯗꯨꯗꯒꯤ ꯑꯍꯦꯟꯕ ꯀꯌꯥ ꯑꯃ ꯂꯩꯔꯝꯕꯁꯨ ꯌꯥꯏ꯫ ꯑꯍꯨꯝꯁꯨꯕꯗ, ꯊꯕꯛ ꯊꯧꯔꯝꯁꯤꯡ ꯃꯄꯨꯡ ꯐꯥꯅ ꯂꯣꯏꯁꯤꯟꯗꯕ꯫ ꯊꯕꯛꯀꯤ ꯑꯦꯟꯚꯥꯏꯔꯟꯃꯦꯟꯠ ꯑꯃꯗ ꯑꯣꯕꯖꯦꯛꯇꯤꯚ ꯑꯃꯗꯤ ꯒꯣꯜ ꯌꯧꯕ ꯉꯝꯗꯕ ꯍꯥꯏꯕꯁꯤ ꯄ꯭ꯔꯣꯐꯦꯁꯅꯦꯜ ꯑꯣꯏꯗꯕ ꯑꯃꯗꯤ ꯃꯇꯤꯛ ꯆꯥꯗꯕ ꯑꯣꯏꯅ ꯂꯧꯅꯩ꯫ ꯃꯁꯤꯒ ꯆꯞ ꯃꯥꯟꯅꯅ ꯏꯃꯨꯡ ꯃꯅꯨꯡꯗ ꯑꯃꯗꯤ ꯃꯔꯨꯞ ꯃꯄꯥꯡꯁꯤꯡꯒꯤ ꯃꯔꯛꯇ ꯊꯕꯛ ꯏꯪꯈꯥꯡ ꯃꯄꯨꯡ ꯐꯥꯅ ꯂꯣꯏꯁꯤꯟꯗꯕ ꯑꯃꯗꯤ ꯊꯕꯛꯇ ꯊꯧꯁꯥꯗꯕꯒꯤ ꯃꯑꯣꯡ ꯂꯩꯕ ꯍꯥꯏꯕꯁꯤ ꯑꯇꯟꯕ ꯑꯣꯏꯅ ꯎꯕ ꯌꯥꯏ꯫ ꯑꯗꯨꯝ ꯑꯣꯏꯅꯃꯛ ꯈꯪꯖꯤꯟꯒꯗꯕ ꯋꯥꯐꯝꯗꯤ ꯑꯗꯨ ꯀꯔꯤꯒꯨꯝꯕ ꯃꯇꯝꯗ ꯗꯤꯄ꯭ꯔꯦꯁꯟꯒꯤ ꯈꯨꯗꯝ ꯑꯃ ꯑꯣꯏꯕ ꯌꯥꯏ꯫ ꯁꯤꯚꯤꯌꯔ ꯗꯤꯄ꯭ꯔꯦꯁꯟꯅ ꯀꯔꯤꯒꯨꯝꯕ ꯃꯇꯝꯗ ꯃꯤꯑꯣꯏ ꯑꯃꯕꯨ ꯀꯔꯤꯒꯨꯝꯕ ꯊꯕꯛ ꯑꯃ ꯇꯧꯕꯒꯤ ꯅꯨꯡꯉꯥꯏꯕ ꯐꯥꯎꯍꯟꯗꯕ ꯑꯃꯗꯤ ꯊꯕꯛ ꯃꯈꯜ ꯈꯨꯗꯤꯡꯃꯛꯇ ꯍꯩꯅꯤꯡꯕ ꯄꯣꯛꯍꯟꯗꯕ ꯇꯧꯍꯜꯂꯤ꯫ ꯃꯁꯤꯅ ꯃꯤꯑꯣꯏ ꯑꯃꯗ ꯂꯩꯒꯗꯕ ꯊꯕꯛ ꯇꯧꯅꯤꯡꯕꯒꯤ ꯑꯃꯗꯤ ꯇꯧꯔꯤꯕ ꯊꯕꯛ ꯑꯗꯨ ꯃꯄꯨꯡ ꯐꯥꯅ ꯂꯣꯏꯁꯤꯟꯅꯤꯡꯕꯒꯤ ꯏꯍꯨꯜ ꯑꯗꯨ ꯃꯥꯡꯍꯟꯕ ꯌꯥꯏ ꯑꯃꯗꯤ ꯃꯈꯣꯏꯕꯨ ꯑꯇꯟꯕ ꯑꯣꯏꯅ ꯎꯍꯟꯕꯁꯨ ꯌꯥꯏ꯫ ꯃꯗꯨ ꯑꯣꯏꯗꯨꯅꯁꯨ ꯃꯈꯣꯏꯅ ꯊꯕꯛ ꯏꯪꯈꯥꯡꯁꯤꯡ ꯂꯣꯏꯁꯤꯟꯗꯕ ꯑꯗꯨ ꯅꯠꯇꯕꯤꯗ ꯃꯈꯣꯏꯒꯤ ꯄꯨꯛꯅꯤꯡ ꯋꯥꯈꯜꯒꯤ ꯐꯤꯕꯝ ꯑꯗꯨ ꯑꯦꯅꯥꯂꯥꯏꯁ ꯇꯧꯅꯕ ꯍꯣꯠꯅꯒꯗꯕꯅꯤ꯫ ꯃꯔꯤꯁꯨꯕꯗ, ꯍꯛꯆꯥꯡ ꯁꯣꯛꯅꯤꯡꯉꯥꯏ ꯑꯣꯏꯕ ꯆꯥꯕ ꯊꯛꯄꯒꯤ ꯍꯩꯅꯕꯤꯁꯤꯡ꯫ ꯀꯅꯥꯒꯨꯝꯕ ꯃꯤꯑꯣꯏ ꯑꯃ ꯆꯥꯗ꯭ꯔꯦ, ꯊꯣꯡꯕ ꯊꯥꯛꯄ ꯇꯧꯗ꯭ꯔꯦ, ꯅꯠꯇ꯭ꯔꯒ ꯆꯥꯕꯒꯤ ꯄꯦꯇꯔꯟ ꯀꯥꯏꯔꯦ ꯍꯥꯏꯔꯒ ꯃꯤꯑꯣꯏ ꯑꯗꯨꯕꯨ ꯊꯕꯛ ꯁꯨꯅꯤꯡꯗꯕ ꯅꯠꯇ꯭ꯔꯒ ꯑꯇꯟꯕꯅꯤ ꯍꯥꯏꯕꯗꯤ ꯌꯥꯔꯣꯏ꯫ ꯃꯗꯨ ꯈꯪꯕ ꯉꯝꯒꯟꯗꯕ ꯗꯤꯄ꯭ꯔꯦꯁꯟꯒꯤ ꯈꯨꯗꯝ ꯑꯃ ꯑꯣꯏꯕ ꯌꯥꯏ꯫ ꯗꯤꯄ꯭ꯔꯦꯁꯟꯅ ꯃꯤꯑꯣꯏ ꯑꯃꯕꯨ ꯀꯥ ꯍꯦꯟꯃꯟꯅ ꯆꯥꯕ ꯅꯠꯇ꯭ꯔꯒ ꯌꯥꯝꯅ ꯇꯥꯊꯃꯟꯅ ꯆꯥꯕ ꯇꯧꯍꯟꯕ ꯌꯥꯏ꯫ ꯍꯦꯟꯖꯤꯟꯅ ꯆꯥꯕ ꯍꯥꯏꯕꯁꯤ ꯗꯤꯄ꯭ꯔꯦꯁꯟ ꯅꯥꯕ ꯃꯤꯑꯣꯏ ꯑꯃꯅ ꯃꯍꯥꯛꯀꯤ ꯐꯤꯕꯝ ꯑꯗꯨ ꯊꯦꯡꯅꯅꯕ ꯍꯣꯠꯅꯕꯒꯤ ꯄꯥꯝꯕꯩ ꯑꯃ ꯑꯣꯏꯔꯛꯄꯒꯨꯝ, ꯃꯗꯨꯗꯒꯤ ꯄꯨꯝꯑꯣꯟ ꯑꯣꯟꯕ, ꯍꯥꯏꯕꯗꯤ ꯁꯨꯛꯆꯥ ꯆꯥꯗꯕ ꯍꯥꯏꯕ ꯑꯁꯤꯁꯨ ꯃꯁꯥꯗ ꯂꯩꯔꯤꯕ ꯗꯤꯄ꯭ꯔꯦꯁꯟ ꯑꯗꯨꯅ ꯑꯔꯥꯝ ꯈꯧꯔꯥꯡꯕ ꯄꯣꯛꯄꯒꯤ ꯐꯤꯕꯝꯗ ꯑꯀꯥꯏꯕ ꯑꯣꯏꯍꯜꯂꯛꯄ ꯑꯃꯗꯤ ꯆꯥꯕ ꯍꯥꯏꯕꯁꯤ ꯃꯉꯣꯟꯗ ꯑꯔꯨꯕ ꯊꯕꯛ ꯑꯃ ꯑꯣꯏꯔꯛꯄꯒꯤ ꯐꯤꯕꯝ ꯂꯩꯔꯛꯄ ꯃꯇꯝꯗ ꯑꯣꯏꯔꯛꯄ ꯌꯥꯏ꯫ ꯃꯉꯥꯁꯨꯕꯗ, ꯃꯁꯥꯒꯤ ꯍꯥꯏꯖꯤꯟ ꯑꯃꯗꯤ ꯑꯦꯄꯤꯌꯔꯦꯟꯁꯇ ꯊꯧꯁꯥꯗꯕ꯫ ꯃꯁꯥꯕꯨ ꯁꯦꯟꯅꯖꯕ, ꯆꯦꯛꯁꯤꯟꯖꯕ ꯍꯥꯏꯕꯁꯤ ꯑꯩꯈꯣꯏꯒꯤ ꯅꯨꯡꯇꯤꯒꯤ ꯄꯨꯟꯁꯤꯗ ꯑꯗꯨꯛꯀꯤ ꯃꯇꯤꯛ ꯃꯔꯨ ꯑꯣꯏ꯫ ꯑꯗꯨꯃꯛꯅ ꯃꯤꯑꯣꯏ ꯈꯔꯗꯤ ꯃꯁꯥꯕꯨ ꯅꯨꯡꯁꯤꯖꯅ ꯑꯃꯗꯤ ꯆꯦꯛꯁꯤꯟꯖꯅ ꯌꯦꯡꯁꯤꯟꯖꯕ, ꯆꯦꯛꯁꯤꯟꯖꯕ ꯉꯝꯕ ꯄꯨꯛꯅꯤꯡ ꯋꯥꯈꯜꯒꯤ ꯐꯤꯕꯝ ꯑꯗꯨ ꯑꯣꯏꯗꯕ ꯌꯥꯎꯏ꯫ ꯃꯁꯥꯒꯤ ꯍꯥꯏꯖꯤꯟꯕꯨ ꯊꯧꯁꯥꯗꯕ ꯑꯃꯗꯤ ꯃꯁꯥꯒꯤ ꯑꯦꯄꯤꯌꯔꯦꯟꯁꯄꯨ ꯌꯦꯡꯁꯤꯟꯗꯕ ꯍꯥꯏꯕꯁꯤ ꯑꯇꯟꯕ ꯅꯠꯇ꯭ꯔꯒ ꯃꯑꯣꯟ ꯂꯦꯡꯅꯤꯡꯗꯕ ꯑꯣꯏꯅ ꯇꯣꯏꯅ ꯎꯕ ꯌꯥꯏ꯫ ꯃꯤꯑꯣꯏ ꯑꯃꯅ ꯃꯁꯥꯅ ꯃꯁꯥꯗ ꯄꯦꯟꯖꯕ ꯄꯣꯛꯇ꯭ꯔꯤꯕ ꯃꯈꯩꯗꯤ ꯃꯍꯥꯛ ꯃꯁꯥ ꯑꯗꯨ ꯑꯇꯣꯞꯄ ꯃꯤꯑꯣꯏꯁꯤꯡꯅ ꯀꯔꯝꯅ ꯎꯔꯤꯕꯒꯦ ꯍꯥꯏꯕꯗꯨꯒꯤ ꯃꯔꯝꯗ ꯀꯔꯤꯃꯠꯇ ꯊꯧꯁꯥꯔꯣꯏ꯫ ꯃꯉꯣꯟꯗ ꯐꯥꯎꯔꯤꯕ ꯋꯥꯈꯜꯁꯤꯡ ꯑꯗꯨ ꯈꯛꯇꯃꯛ ꯑꯗꯨꯝ ꯃꯁꯥ ꯃꯊꯟꯇ ꯈꯟꯖꯤꯟꯗꯨꯅ ꯂꯩꯒꯅꯤ꯫ ꯃꯤꯠ ꯐꯍꯟꯕ, ꯆꯈꯥꯎ ꯐꯍꯟꯕ, ꯕ꯭ꯂꯗ ꯄ꯭ꯔꯦꯁꯔ ꯍꯟꯊꯍꯟꯕ, ꯗꯥꯏꯕꯦꯇꯤꯛꯁꯅ ꯊꯣꯛꯍꯜꯂꯛꯄ ꯈꯨꯗꯣꯡꯆꯥꯗꯕꯁꯤꯡ ꯈꯔ ꯃꯈꯩ ꯍꯟꯊꯍꯟꯕ, ꯎꯟꯁꯥ ꯐꯖꯍꯟꯕ ꯑꯃꯁꯨꯡ ꯌꯨꯔꯤꯅꯔꯤ ꯇ꯭ꯔꯦꯛ ꯏꯟꯐꯦꯛꯁꯟꯒꯤ ꯑꯋꯥꯕ ꯀꯣꯛꯍꯟꯕ ꯑꯁꯤꯅꯆꯤꯡꯕꯅꯤ꯫ ꯈꯥꯃꯦꯟ ꯑꯁꯤꯟꯕ ꯊꯣꯡꯂꯒ ꯆꯥꯕꯅ ꯃꯤꯑꯣꯏꯕꯒꯤ ꯍꯛꯆꯥꯡꯗ ꯄꯤꯔꯤꯕ ꯀꯥꯟꯅꯕꯁꯤꯡ꯫ ꯃꯅꯥ ꯃꯁꯤꯡ ꯑꯌꯥꯝꯕ ꯃꯩꯊꯛꯇ ꯊꯥꯡꯒꯠꯇꯨꯅ ꯊꯣꯡꯕꯗ ꯚꯤꯇꯥꯃꯤꯟ ꯑꯃꯗꯤ ꯃꯤꯅꯔꯦꯜꯒꯤ ꯆꯥꯡ ꯈꯔ ꯃꯥꯡꯈꯤ꯫ ꯃꯔꯝ ꯑꯗꯨꯅ ꯑꯊꯣꯡꯕꯕꯨꯗꯤ ꯑꯍꯤꯡꯕ ꯆꯥꯕꯅ ꯍꯛꯆꯥꯡꯗ ꯀꯥꯟꯅꯕ ꯍꯦꯜꯂꯤ꯫ ꯑꯗꯨꯕꯨ ꯈꯥꯃꯦꯟ ꯑꯁꯤꯟꯕꯗꯤ ꯊꯣꯡꯂꯒ ꯆꯥꯕꯅ ꯀꯥꯟꯅꯕ ꯍꯦꯜꯂꯤ꯫ ꯈꯥꯃꯦꯟ ꯑꯁꯤꯟꯕꯗ ꯌꯥꯎꯕ ꯂꯥꯏꯀꯣꯄꯤꯟꯅ ꯊꯃꯣꯏꯒꯤ ꯂꯥꯏꯅꯥ ꯑꯃꯁꯨꯡ ꯀꯦꯟꯁꯔ ꯃꯈꯜ ꯈꯔ, ꯃꯔꯨꯑꯣꯏꯅ ꯄ꯭ꯔꯣꯁꯇꯦꯠ ꯀꯦꯟꯁꯔ ꯉꯥꯛꯊꯣꯛꯄ ꯉꯝꯃꯤ꯫ ꯑꯇꯩ ꯑꯇꯣꯞꯄ ꯃꯅꯥ ꯃꯁꯤꯡꯁꯤꯡꯒ ꯃꯥꯟꯅꯗꯕ ꯃꯑꯣꯡꯗ ꯈꯥꯃꯦꯟ ꯑꯁꯤꯟꯕꯗꯤ ꯊꯣꯡꯕ ꯃꯇꯝꯗ ꯂꯥꯏꯀꯣꯄꯤꯟ ꯌꯥꯎꯕꯒꯤ ꯆꯥꯡ ꯍꯦꯟꯒꯠꯂꯛꯏ꯫ ꯍꯥꯔꯕꯥꯔꯗ ꯃꯦꯗꯤꯀꯦꯜ ꯁ꯭ꯀꯨꯜꯒꯤ ꯔꯤꯄꯣꯔꯠ ꯃꯇꯨꯡ ꯏꯟꯅ, ꯈꯥꯃꯦꯟ ꯑꯁꯤꯟꯕ ꯃꯆꯦꯠ ꯑꯃꯈꯛꯇꯗ ꯂꯥꯏꯀꯣꯄꯤꯟ ꯃꯥꯏꯀ꯭ꯔꯣꯒ꯭ꯔꯥꯝ 515 ꯌꯥꯎꯏ꯫ ꯊꯣꯡꯂꯕ ꯃꯇꯨꯡꯗꯅ ꯃꯥꯏꯀ꯭ꯔꯣꯒ꯭ꯔꯥꯝ 13,800 ꯂꯣꯝ ꯌꯥꯎꯏ꯫ ꯃꯔꯝ ꯑꯗꯨꯅ ꯈꯥꯃꯦꯟ ꯑꯁꯤꯟꯕ ꯍꯤꯡꯅ ꯆꯥꯕꯒꯤ ꯃꯍꯨꯠꯇ ꯇꯣꯃꯦꯇꯣ ꯁꯣꯁ, ꯇꯣꯃꯦꯇꯣ ꯄꯦꯁ, ꯁꯨꯞ ꯅꯠꯇ꯭ꯔꯒ ꯑꯊꯣꯡꯕ ꯑꯣꯏꯅ ꯆꯥꯒꯗꯕꯅꯤ꯫ ꯈꯥꯃꯦꯟ ꯑꯁꯤꯟꯕ ꯆꯥꯕꯅ ꯍꯛꯆꯥꯡꯗ ꯄꯤꯔꯤꯕ ꯀꯥꯟꯅꯕꯁꯤꯡꯗꯤ ꯃꯤꯠ ꯐꯍꯟꯕ, ꯆꯈꯥꯎ ꯐꯍꯟꯕ, ꯕ꯭ꯂꯗ ꯄ꯭ꯔꯦꯁꯔ ꯍꯟꯊꯍꯟꯕ, ꯗꯥꯏꯕꯦꯇꯤꯛꯁꯅ ꯊꯣꯛꯍꯜꯂꯛꯄ ꯈꯨꯗꯣꯡꯆꯥꯗꯕꯁꯤꯡ ꯈꯔ ꯃꯈꯩ ꯍꯟꯊꯍꯟꯕ, ꯎꯟꯁꯥ ꯐꯖꯍꯟꯕ ꯑꯃꯁꯨꯡ ꯌꯨꯔꯤꯅꯔꯤ ꯇ꯭ꯔꯦꯛ ꯏꯟꯐꯦꯛꯁꯟꯒꯤ ꯑꯋꯥꯕ ꯀꯣꯛꯍꯟꯕ ꯑꯁꯤꯅꯆꯤꯡꯕꯅꯤ꯫ ꯃꯁꯤꯒꯤꯁꯨ ꯃꯊꯛꯇ ꯆꯥꯕ ꯇꯨꯝꯍꯜꯂꯤ, ꯏꯒꯤ ꯏꯆꯦꯜ ꯐꯒꯠꯍꯜꯂꯤ, ꯀꯣꯂꯦꯁꯇ꯭ꯔꯣꯜꯒꯤ ꯆꯥꯡ ꯍꯟꯊꯍꯜꯂꯤ, ꯀꯤꯗꯅꯤ ꯐꯍꯜꯂꯤ, ꯍꯛꯆꯥꯡ ꯃꯅꯨꯡꯒꯤ ꯑꯃꯣꯠꯄ ꯁꯦꯡꯗꯣꯛꯏ ꯑꯃꯁꯨꯡ ꯏꯟꯐ꯭ꯂꯦꯃꯦꯁꯟꯒꯤ ꯆꯥꯡ ꯍꯟꯊꯍꯜꯂꯤ꯫ ꯈꯥꯃꯦꯟ ꯑꯁꯤꯟꯕꯗ ꯃꯈꯜ ꯀꯌꯥꯒꯤ ꯀꯦꯟꯁꯔ ꯉꯥꯛꯊꯣꯛꯄ ꯉꯝꯕ ꯑꯦꯟꯇꯤꯑꯣꯛꯁꯤꯗꯦꯟꯠ ꯃꯔꯥꯡ ꯀꯥꯏꯅ ꯌꯥꯎꯕꯒ ꯂꯣꯏꯅꯅ ꯊꯃꯣꯏꯒꯤ ꯂꯥꯏꯅꯥꯁꯤꯡ ꯉꯥꯛꯊꯣꯛꯄ ꯉꯝꯕ ꯚꯤꯇꯥꯃꯤꯟ ꯑꯃꯗꯤ ꯃꯤꯅꯔꯦꯜꯁꯤꯡꯁꯨ ꯌꯥꯎꯏ꯫ ꯃꯦꯛꯁꯤꯀꯣꯗ ꯏꯍꯥꯟ ꯍꯥꯟꯅ ꯊꯦꯡꯅꯔꯛꯈꯤꯕꯅꯤ ꯍꯥꯏꯅ ꯊꯥꯖꯅꯔꯤꯕ ꯈꯥꯃꯦꯟ ꯑꯁꯤꯟꯕꯕꯨ ꯎꯍꯩ ꯑꯣꯏꯅꯁꯨ ꯂꯧꯅꯔꯤ꯫ Vitamin A, vitamin B, vitamin C, vitamin K, folate, thiamine, potassium, manganese, magnesium, phosphorus, copper, dietary fibre, protein ꯑꯃꯗꯤ ꯂꯥꯏꯀꯣꯄꯤꯟ ꯃꯔꯥꯡ ꯀꯥꯏꯅ ꯌꯥꯎꯕ ꯈꯥꯃꯦꯟ ꯑꯁꯤꯟꯕꯅ ꯍꯛꯆꯥꯡꯗ ꯄꯤꯔꯤꯕ ꯀꯥꯟꯅꯕ ꯄꯨꯝꯅꯃꯛ ꯉꯜꯂꯤꯉꯩ ꯃꯇꯝꯗꯒꯤ ꯈꯪꯅꯗꯨꯅ ꯂꯥꯛꯂꯕꯅꯤ꯫ ꯍꯥꯔꯕꯔꯗ ꯁ꯭ꯀꯨꯜ ꯑꯣꯐ ꯄꯕ꯭ꯂꯤꯛ ꯍꯦꯜꯊꯅ ꯐꯣꯡꯂꯛꯈꯤꯕ ꯁ꯭ꯇꯗꯤ ꯔꯤꯄꯣꯔꯠ ꯑꯃꯅ ꯍꯥꯏꯈꯤ ꯃꯗꯨꯗꯤ ꯈꯥꯃꯦꯟ ꯑꯁꯤꯟꯕꯗ ꯌꯥꯎꯕ ꯂꯥꯏꯀꯣꯄꯤꯟꯅ ꯀꯦꯟꯁꯔ ꯑꯣꯏꯍꯜꯂꯛꯄ ꯌꯥꯕ ꯐ꯭ꯔꯤ ꯔꯦꯗꯤꯀꯦꯜꯁꯤꯡ ꯃꯥꯌꯣꯛꯅꯗꯨꯅ prostate cancer, cervical cancer, stomach cancer, rectum cancer, pharynx cancer, oesophageal cancer, breast cancer ꯑꯃꯁꯨꯡ ꯃꯥꯎꯊ ꯀꯦꯟꯁꯔ ꯉꯥꯛꯊꯣꯛꯄ ꯉꯝꯃꯤ꯫ ꯂꯥꯏꯀꯣꯄꯤꯟꯅ ꯁꯤꯔꯝ ꯂꯤꯄꯤꯗ ꯑꯣꯛꯁꯤꯗꯦꯁꯟ ꯊꯣꯛꯍꯟꯗꯕ ꯃꯔꯝꯅ ꯀꯥꯔꯗꯤꯑꯣꯚꯥꯁꯀꯨꯂꯔ ꯗꯤꯖꯤꯖꯁꯤꯡ ꯉꯥꯛꯊꯣꯛꯄ ꯉꯝꯃꯤ꯫ ꯆꯥꯡ ꯅꯥꯏꯅ ꯈꯥꯃꯦꯟ ꯑꯁꯤꯟꯕ ꯆꯥꯔꯕꯗꯤ ꯏꯗ ꯌꯥꯎꯕ LDL cholesterol ꯑꯃꯁꯨꯡ ꯇ꯭ꯔꯥꯏꯒ꯭ꯂꯤꯁꯔꯥꯏꯗꯀꯤ ꯆꯥꯡ ꯍꯟꯊꯍꯜꯂꯤ꯫ ꯍꯥꯏꯔꯤꯕ ꯂꯤꯄꯤꯗꯁꯤꯡ ꯑꯁꯤ ꯆꯥꯡ ꯋꯥꯡꯅ ꯌꯥꯎꯔꯕꯗꯤ ꯊꯃꯣꯏꯒꯤ ꯂꯥꯏꯅꯥ ꯑꯣꯏꯍꯜꯂꯛꯄꯒ ꯂꯣꯏꯅꯅ ꯏ ꯎꯇꯣꯡꯗ ꯐꯦꯠ ꯑꯣꯏꯁꯤꯜꯂꯛꯅꯕꯒꯤ ꯃꯔꯝ ꯑꯣꯏꯍꯜꯂꯛꯏ꯫ ꯃꯩꯈꯨ ꯁꯤꯖꯤꯟꯅꯕ ꯃꯤꯑꯣꯏꯁꯤꯡꯅ ꯈꯥꯃꯦꯟ ꯑꯁꯤꯟꯕ ꯆꯥꯡ ꯅꯥꯏꯅ ꯆꯥꯕ ꯃꯇꯝꯗ ꯂꯪꯁ ꯀꯦꯟꯁꯔꯗꯒꯤ ꯈꯔ ꯃꯈꯩ ꯉꯥꯛꯊꯣꯛꯄ ꯉꯝꯃꯤ꯫ ꯐ꯭ꯔꯤ ꯔꯦꯗꯤꯀꯦꯜꯅ ꯃꯔꯝ ꯑꯣꯏꯔꯗꯨꯅ ꯃꯤꯑꯣꯏꯕꯒꯤ ꯃꯤꯠ ꯎꯕ ꯉꯝꯕꯒꯤ ꯃꯇꯤꯛ ꯃꯌꯥꯏ ꯇꯞꯅ ꯇꯞꯅ ꯍꯟꯊꯔꯛꯏ꯫ ꯑꯗꯨꯕꯨ ꯈꯥꯃꯦꯟ ꯑꯁꯤꯟꯕꯗ ꯌꯥꯎꯕ ꯚꯤꯇꯥꯃꯤꯟ Aꯅ ꯐ꯭ꯔꯤ ꯔꯦꯗꯤꯀꯦꯜꯁꯤꯡ ꯃꯥꯌꯣꯛꯅꯗꯨꯅ ꯃꯤꯠꯀꯤ ꯐꯤꯕꯝ ꯐꯅ ꯊꯝꯕꯒ ꯂꯣꯏꯅꯅ ꯅꯨꯃꯤꯗꯥꯡꯗ ꯃꯤꯠ ꯎꯗꯕ, ꯍꯥꯏꯕꯗꯤ ꯅꯥꯏꯠ ꯕ꯭ꯂꯥꯏꯟꯗꯅꯦꯁ ꯑꯃꯗꯤ ꯃꯦꯀ꯭ꯌꯨꯂꯔ ꯗꯤꯖꯦꯅꯦꯔꯦꯁꯟ ꯉꯥꯛꯊꯣꯛꯄ ꯉꯝꯃꯤ꯫ ꯈꯥꯃꯦꯟ ꯑꯁꯤꯟꯕꯅ ꯈꯣꯡ ꯍꯥꯝꯕ ꯆꯥꯡ ꯅꯥꯏꯍꯟꯗꯨꯅ ꯗꯥꯏꯖꯦꯁꯇꯤꯚ ꯁꯤꯁꯇꯦꯝ ꯐꯍꯜꯂꯤ꯫ ꯍꯛꯆꯥꯡ ꯃꯅꯨꯡꯗꯒꯤ ꯑꯃꯣꯠꯄ ꯄꯨꯝꯅꯃꯛ ꯁꯦꯡꯅ ꯂꯧꯊꯣꯛꯈꯤꯕ ꯃꯔꯝꯅ ꯖꯣꯟꯇꯤꯁ ꯇꯧꯍꯟꯗꯦ꯫ ꯐꯥꯏꯕꯔ ꯃꯔꯥꯡ ꯀꯥꯏꯅ ꯌꯥꯎꯕ ꯆꯤꯟꯖꯥꯛ ꯑꯁꯤ ꯆꯥꯕ ꯃꯇꯝꯗ ꯈꯣꯡ ꯍꯥꯝꯕ ꯆꯥꯡ ꯅꯥꯏꯍꯟꯗꯨꯅ ꯗꯥꯏꯖꯦꯁꯇꯤꯚ ꯁꯤꯁꯇꯦꯝ ꯐꯍꯟꯕ ꯃꯔꯝꯅ ꯀꯣꯂꯦꯁꯇ꯭ꯔꯣꯜ ꯀꯦꯟꯁꯔ ꯇꯧꯍꯟꯗꯦ꯫ ꯅꯨꯃꯤꯠ ꯈꯨꯗꯤꯡꯒꯤ ꯈꯥꯃꯦꯟ ꯑꯁꯤꯟꯕ ꯆꯥꯔꯕꯗꯤ ꯕ꯭ꯂꯗ ꯄ꯭ꯔꯦꯁꯔ ꯋꯥꯡꯍꯟꯗꯦ꯫ ꯃꯁꯤꯒꯤ ꯃꯔꯨ ꯑꯣꯏꯕ ꯃꯔꯝꯗꯤ ꯄꯣꯇꯥꯁꯤꯌꯝ ꯃꯔꯥꯡ ꯀꯥꯏꯅ ꯌꯥꯎꯕꯅꯅꯤ꯫ ꯄꯣꯇꯥꯁꯤꯌꯝꯅ ꯏꯒꯤ ꯏꯆꯦꯜ ꯐꯒꯠꯍꯟꯗꯨꯅ ꯍꯥꯔꯠꯇ ꯑꯀꯥꯏꯕ ꯊꯣꯛꯍꯟꯗꯕ ꯃꯔꯝꯅ ꯕ꯭ꯂꯗ ꯄ꯭ꯔꯦꯁꯔ ꯋꯥꯡꯍꯟꯗꯕꯅꯤ꯫ ꯖꯔꯅꯦꯜ ꯑꯣꯐ ꯑꯃꯦꯔꯤꯀꯥꯟ ꯃꯦꯗꯤꯀꯦꯜ ꯑꯦꯁꯣꯁꯤꯌꯦꯁꯟꯗ ꯐꯣꯡꯈꯤꯕ ꯁ꯭ꯇꯗꯤ ꯔꯤꯄꯣꯔꯠ ꯑꯃꯅ ꯍꯥꯏꯈꯤ ꯃꯗꯨꯗꯤ ꯇꯥꯏꯞ 2 ꯗꯥꯏꯕꯦꯇꯤꯁꯅ ꯅꯥꯔꯕ ꯃꯤꯑꯣꯏꯁꯤꯡꯅ ꯅꯨꯃꯤꯠ ꯈꯨꯗꯤꯡꯒꯤ ꯈꯥꯃꯦꯟ ꯑꯁꯤꯟꯕ ꯆꯥꯔꯕꯗꯤ ꯂꯥꯏꯅꯥ ꯑꯁꯤꯅ ꯊꯣꯛꯍꯜꯂꯛꯄ ꯑꯣꯛꯁꯤꯗꯦꯇꯤꯚ ꯁ꯭ꯇ꯭ꯔꯦꯁꯀꯤ ꯆꯥꯡ ꯍꯟꯊꯍꯜꯂꯤ꯫ ꯌꯥ, ꯁꯔꯨ, ꯁꯝ ꯑꯃꯗꯤ ꯎꯟꯁꯥꯒꯤ ꯐꯤꯕꯝ ꯐꯅ ꯊꯝꯕꯗ ꯃꯇꯦꯡ ꯄꯥꯡꯂꯤꯕ ꯈꯥꯃꯦꯟ ꯑꯁꯤꯟꯕꯅ ꯅꯨꯃꯤꯠꯀꯤ ꯃꯉꯥꯜ ꯌꯥꯎꯕ ꯑꯜꯇ꯭ꯔꯥꯚꯥꯏꯑꯣꯂꯦꯠ ꯔꯦꯗꯤꯌꯦꯁꯟꯒꯤ ꯈꯨꯗꯣꯡꯊꯤꯕꯁꯤꯡ ꯉꯥꯛꯊꯣꯛꯄ ꯉꯝꯃꯤ꯫ ꯃꯔꯝ ꯑꯗꯨꯅ ꯇꯣꯉꯥꯟ ꯇꯣꯉꯥꯟꯕ ꯑꯦꯟꯇꯤ ꯑꯦꯖꯤꯡ ꯄ꯭ꯔꯗꯛ ꯁꯦꯝꯕꯗ ꯈꯥꯃꯦꯟ ꯑꯁꯤꯟꯕꯕꯨ ꯃꯔꯨ ꯑꯣꯏꯕ ꯃꯆꯜ ꯑꯃ ꯑꯣꯏꯅ ꯁꯤꯖꯤꯟꯅꯔꯤ꯫ ꯆꯥꯡ ꯅꯥꯏꯅ ꯈꯥꯃꯦꯟ ꯑꯁꯤꯟꯕ ꯆꯥꯔꯕꯗꯤ ꯏꯁꯤꯡ ꯌꯥꯐꯝ ꯍꯧꯍꯟꯗꯦ ꯑꯃꯁꯨꯡ ꯕ꯭ꯂꯗ ꯀꯦꯟꯁꯔ ꯉꯥꯛꯊꯣꯛꯄꯗ ꯃꯇꯦꯡ ꯄꯥꯡꯏ꯫ ꯃꯁꯤꯒꯤ ꯃꯔꯨ ꯑꯣꯏꯕ ꯃꯔꯝꯗꯤ ꯈꯥꯃꯦꯟ ꯑꯁꯤꯟꯕꯗ ꯏꯁꯤꯡꯒꯤ ꯁꯔꯨꯛ ꯌꯥꯝꯅ ꯌꯥꯎꯕꯅꯅꯤ꯫ ꯏꯁꯤꯡꯒꯤ ꯆꯥꯡ ꯋꯥꯡꯅ ꯌꯥꯎꯔꯕꯅꯤꯅ ꯃꯄꯥꯟ ꯊꯣꯛꯄꯒꯤ ꯆꯥꯡ ꯅꯥꯏꯍꯜꯂꯤ꯫ ꯃꯇꯧ ꯑꯁꯨꯝꯅ ꯍꯛꯆꯥꯡ ꯃꯅꯨꯡꯗꯒꯤ ꯑꯃꯣꯠꯄ, ꯑꯍꯦꯟꯕ ꯌꯨꯔꯤꯛ ꯑꯦꯁꯤꯗ, ꯊꯨꯝ, ꯐꯦꯠ ꯑꯃꯗꯤ ꯏꯁꯤꯡꯒꯤ ꯁꯔꯨꯛ ꯂꯧꯊꯣꯛꯈꯤ꯫ ꯃꯔꯝ ꯑꯗꯨꯅ ꯒꯣꯜ ꯕ꯭ꯂꯦꯗꯔꯗꯁꯨ ꯅꯨꯡ ꯂꯩꯍꯟꯗꯦ꯫ ꯀꯥꯟꯅꯕ ꯍꯦꯟꯅ ꯐꯪꯅꯕꯒꯤꯗꯃꯛ ꯈꯥꯃꯦꯟ ꯑꯁꯤꯟꯕ ꯆꯥꯕ ꯃꯇꯝꯗ ꯍꯤꯡꯅ ꯆꯥꯕꯒꯤ ꯃꯍꯨꯠꯇ ꯊꯣꯡꯂꯒ ꯆꯥꯒꯗꯕꯅꯤ ꯍꯥꯏꯅ ꯍꯥꯔꯕꯔꯗ ꯃꯦꯗꯤꯀꯦꯜ ꯁ꯭ꯀꯨꯜꯒꯤ ꯔꯤꯄꯣꯔꯠ ꯑꯃꯅ ꯐꯣꯡꯗꯣꯛꯈꯤ꯫ ꯍꯛꯆꯥꯡ ꯈꯔ ꯆꯣꯛꯊꯕ ꯍꯥꯏꯕꯁꯤ ꯁꯣꯏꯗ꯭ꯔꯕꯅꯤ꯫ ꯑꯗꯨꯕꯨ ꯍꯨꯃꯥꯡꯅ ꯆꯣꯠꯂꯤꯕ ꯐꯤꯔꯣꯜꯁꯤꯡ ꯑꯗꯨ ꯍꯣꯡꯗꯣꯛꯇꯅ ꯂꯩꯕ ꯍꯥꯏꯕꯁꯤ ꯑꯐꯕ ꯊꯕꯛ ꯅꯠꯇꯦ꯫ ꯁꯥꯖꯦꯜ ꯇꯧꯔꯨꯔꯕ ꯃꯇꯨꯡꯗ ꯐꯤꯔꯣꯜꯗ ꯄꯛꯄ ꯍꯨꯃꯥꯡ ꯑꯗꯨꯗ ꯕꯦꯛꯇꯦꯔꯤꯌꯥ ꯌꯥꯎꯏ꯫ ꯃꯈꯣꯏꯅ ꯃꯆꯥ ꯄꯣꯛꯂꯛꯇꯨꯅ ꯂꯝꯖꯦꯜ ꯁꯥꯡꯅ ꯆꯦꯜꯂꯨꯔꯕ ꯃꯇꯨꯡꯗ ꯇꯧꯔꯣꯏꯗꯕ ꯊꯧꯑꯣꯡꯁꯤꯡ꯫ ꯂꯝꯖꯦꯜ ꯁꯥꯡꯅ ꯆꯦꯜꯂꯨꯕ ꯍꯥꯏꯕꯁꯤ ꯌꯥꯝꯅ ꯑꯐꯕ ꯁꯥꯖꯦꯜ ꯑꯃꯅꯤ꯫ ꯑꯩꯈꯣꯏꯅ ꯅꯨꯡꯇꯤꯒꯤ ꯂꯝꯖꯦꯜ ꯆꯦꯜꯂꯨꯔꯕ ꯃꯇꯨꯡꯗ ꯑꯦꯗ꯭ꯔꯦꯅꯥꯂꯤꯟꯒꯤ ꯆꯥꯡ ꯋꯥꯡꯈꯠꯂꯛꯄ ꯑꯃꯗꯤ ꯃꯗꯨꯗ ꯐꯥꯎꯕ ꯏꯅꯔꯖꯤ ꯑꯗꯨ ꯆꯥꯡꯗꯝꯅꯤꯡꯉꯥꯏ ꯂꯩꯇꯦ ꯑꯃꯗꯤ ꯏꯁꯥꯅ ꯅꯣꯡꯃꯗꯨꯃ ꯌꯥꯝꯅ ꯆꯨꯝꯅ ꯁꯤꯖꯤꯟꯅꯔꯦ ꯍꯥꯏꯕꯒꯤ ꯏꯊꯤꯜ ꯑꯃ ꯐꯥꯎꯍꯜꯂꯤ꯫ ꯑꯗꯨꯕꯨ ꯂꯝꯖꯦꯜ ꯆꯦꯜꯂꯨꯔꯕ ꯃꯇꯨꯡꯗ ꯑꯩꯈꯣꯏꯅ ꯀꯔꯤ ꯇꯧꯒꯗꯒꯦ? ꯌꯨꯝꯗ ꯍꯟꯕ, ꯏꯔꯨꯖꯊꯣꯛꯄ, ꯑꯗꯨꯗꯒꯤ ꯊꯕꯛ ꯆꯤꯜꯂꯕ ꯑꯩꯈꯣꯏꯒꯤ ꯅꯨꯡꯇꯤꯒꯤ ꯄꯨꯟꯁꯤ ꯑꯗꯨꯗ ꯃꯈꯥ ꯑꯗꯨꯝ ꯆꯠꯊꯈꯤꯕ꯫ ꯃꯁꯤ ꯅꯠꯇꯕꯔꯥ? ꯑꯩꯈꯣꯏ ꯈꯨꯗꯤꯡꯃꯛ ꯄꯨꯟꯁꯤꯒꯤ ꯊꯧꯗꯥꯡꯁꯤꯡ ꯄꯥꯡꯊꯣꯛꯅꯕ ꯍꯣꯠꯅꯕꯗ ꯏꯊꯧ ꯆꯤꯟꯅꯔꯕꯁꯨ ꯑꯃꯗꯤ ꯊꯕꯛꯀꯤ ꯃꯇꯨꯡ ꯏꯟꯅ ꯅꯣꯡꯃꯗꯨꯗ ꯇꯧꯒꯗꯕ ꯊꯕꯛ ꯊꯧꯔꯝꯁꯤꯡꯒꯤ ꯄꯔꯝ ꯌꯥꯠꯂꯕꯁꯨ, ꯑꯀꯟꯕ ꯆꯥꯡꯗ ꯂꯝꯖꯦꯜ ꯆꯦꯜꯂꯨꯔꯕ ꯃꯇꯨꯡꯗ ꯑꯀꯛꯅꯕ ꯊꯕꯛ ꯊꯧꯔꯝ ꯈꯔ ꯇꯧꯕꯅ ꯁꯥꯖꯦꯜ ꯇꯧꯔꯨꯔꯤꯕ ꯑꯗꯨꯒꯤ ꯃꯍꯩ ꯑꯗꯨ ꯃꯥꯡꯍꯟꯕ ꯉꯝꯃꯤ꯫ ꯑꯁꯤꯒꯨꯝꯕ ꯂꯝꯖꯦꯜ ꯆꯦꯜꯂꯨꯔꯕ ꯃꯇꯨꯡꯗ ꯇꯧꯔꯣꯏꯗꯕ ꯑꯀꯛꯅꯕ ꯊꯕꯛ ꯊꯧꯔꯝꯁꯤꯡꯗꯨꯒꯤ ꯃꯅꯨꯡꯗ ꯈꯔ ꯈꯪꯃꯤꯟꯅꯁꯤ꯫ ꯑꯍꯥꯟꯕꯗ, ꯑꯆꯥ ꯑꯊꯛꯁꯤꯡ ꯆꯥꯁꯤꯟ ꯊꯛꯆꯤꯟꯗꯕ ꯅꯠꯇ꯭ꯔꯒ ꯏꯁꯤꯡ ꯊꯛꯆꯤꯟꯗꯕ꯫ ꯃꯈꯜ ꯑꯃ ꯍꯦꯛꯇꯒꯤ ꯐꯤꯖꯤꯀꯦꯜ ꯑꯦꯛꯇꯤꯚꯤꯇꯤ ꯇꯧꯕꯒꯤ ꯕꯦꯁꯤꯛ ꯔꯨꯜꯗꯤ ꯁꯥꯖꯦꯜ ꯇꯧꯗ꯭ꯔꯤꯉꯩ ꯃꯃꯥꯡꯗ ꯑꯃꯗꯤ ꯃꯇꯨꯡꯗ ꯑꯆꯥ ꯑꯊꯛꯁꯤꯡ ꯆꯥꯁꯤꯟ ꯊꯛꯆꯤꯟꯕ ꯑꯃꯗꯤ ꯏꯁꯤꯡ ꯊꯛꯆꯤꯟꯕ ꯍꯥꯏꯕꯁꯤꯅꯤ꯫ ꯍꯥꯏꯔꯤꯕ ꯃꯔꯨ ꯑꯣꯏꯕ ꯁ꯭ꯇꯦꯞ ꯑꯁꯤ ꯆꯤꯠꯊꯍꯧꯕꯅ ꯑꯩꯈꯣꯏꯅ ꯇꯧꯖꯔꯨꯔꯤꯕ ꯁꯥꯖꯦꯜ ꯑꯗꯨꯒꯤ ꯀꯥꯟꯅꯕ ꯍꯟꯊꯍꯜꯂꯤ꯫ ꯍꯛꯆꯥꯡ ꯁꯥꯖꯦꯜ ꯇꯧꯔꯨꯔꯕ ꯃꯇꯨꯡꯗ ꯑꯩꯈꯣꯏꯒꯤ ꯍꯛꯆꯥꯡꯒꯤ ꯏꯅꯔꯖꯤ ꯁꯤꯖꯤꯟꯅꯊꯣꯛꯈꯤꯗꯨꯅ ꯃꯌꯦꯡ ꯇꯥꯊꯔꯛꯏ ꯑꯃꯗꯤ ꯍꯨꯃꯥꯡ ꯊꯣꯛꯄꯅ ꯍꯛꯆꯥꯡꯒꯤ ꯃꯍꯤꯒꯤ ꯁꯔꯨꯛ ꯃꯥꯡꯍꯜꯂꯤ꯫ ꯃꯆꯤ ꯑꯣꯏꯕ ꯆꯥꯛꯂꯦꯟ ꯑꯃ ꯆꯥꯕ ꯑꯃꯗꯤ ꯏꯁꯤꯡ ꯊꯛꯄꯅ ꯂꯝꯖꯦꯜ ꯆꯦꯟꯕ ꯃꯇꯝꯗ ꯑꯀꯥꯏ ꯑꯇꯣꯏ ꯌꯥꯎꯔꯨꯔꯕ ꯃꯁꯜꯁꯤꯡ ꯑꯃꯨꯛ ꯍꯟꯅ ꯁꯥꯒꯠꯄꯗ ꯃꯇꯦꯡ ꯄꯥꯡꯏ ꯑꯃꯗꯤ ꯏꯅꯔꯖꯤ ꯑꯃꯨꯛ ꯍꯥꯞꯀꯠꯂꯛꯏ꯫ ꯁꯥꯖꯦꯜ ꯇꯧꯕ ꯂꯣꯏꯔꯕ ꯃꯇꯨꯡꯗ ꯃꯤꯅꯤꯠ 20ꯗꯒꯤ 30 ꯐꯥꯎꯕꯒꯤ ꯃꯅꯨꯡꯗ ꯆꯥꯍꯧꯕꯅ ꯈ꯭ꯋꯥꯏꯗꯒꯤ ꯐꯩ꯫ ꯍꯦꯟꯖꯤꯟꯅ ꯆꯥꯁꯤꯟꯕꯅ ꯍꯣꯠꯅꯖꯔꯨꯔꯤꯕꯁꯤꯡ ꯑꯗꯨ ꯃꯥꯡꯍꯟꯕ ꯉꯝꯕ ꯃꯔꯝꯅ ꯃꯁꯤ ꯇꯧꯔꯣꯏꯗꯕꯅꯤ꯫ ꯑꯅꯤꯁꯨꯕꯗ, ꯍꯦꯛꯇ ꯍꯤꯞꯆꯤꯟꯕ꯫ ꯂꯝꯖꯦꯜ ꯆꯦꯟꯕ ꯍꯥꯏꯕꯁꯤ ꯃꯤꯍꯨꯜ ꯆꯣꯡꯕꯒꯤ ꯆꯥꯡ ꯋꯥꯡꯈꯠꯍꯟꯕ ꯑꯃꯗꯤ ꯅꯤꯡꯁꯥ ꯆꯥꯎꯅ ꯆꯥꯎꯅ ꯍꯣꯟꯍꯟꯕ ꯑꯋꯥꯕ ꯊꯕꯛ ꯑꯃꯅꯤ꯫ ꯃꯤꯍꯨꯜ ꯌꯥꯡꯅ ꯆꯣꯡꯕ ꯑꯃꯁꯨꯡ ꯅꯤꯡꯁꯥ ꯆꯥꯎꯅ ꯆꯥꯎꯅ ꯍꯣꯟꯕ ꯐꯅꯕ ꯂꯝꯖꯦꯜ ꯁꯥꯡꯅ ꯆꯦꯜꯂꯨꯔꯕ ꯃꯇꯨꯡꯗ ꯄꯣꯊꯥꯕ ꯍꯥꯏꯕꯁꯤ ꯃꯔꯨ ꯑꯣꯏ꯫ ꯑꯗꯨꯕꯨ ꯀꯥꯡꯂꯣꯟ ꯆꯨꯝꯅ ꯄꯣꯊꯥꯒꯗꯕꯅꯤ꯫ ꯂꯝꯖꯦꯜ ꯆꯦꯜꯂꯨꯕ ꯍꯦꯛ ꯍꯜꯂꯛꯄꯒ ꯍꯤꯞꯆꯤꯟꯕꯅ ꯅꯠꯇ꯭ꯔꯒ ꯄꯣꯞ ꯇꯥꯗꯨꯅ ꯐꯝꯖꯤꯟꯕꯅ ꯁꯥꯖꯦꯜ ꯇꯧꯗꯨꯅ ꯍꯣꯠꯅꯖꯔꯨꯔꯤꯕ ꯑꯗꯨ ꯀꯥꯟꯅꯕ ꯑꯗꯨ ꯃꯥꯡꯍꯜꯂꯤ꯫ ꯃꯐꯝ ꯑꯃꯗ ꯐꯝꯖꯤꯟꯗꯨꯅ ꯅꯠꯇ꯭ꯔꯒ ꯀꯔꯤꯃꯠꯇ ꯂꯦꯡꯗꯅ ꯂꯩꯕꯒꯤ ꯃꯍꯨꯠꯇ ꯀꯌꯥ ꯀꯟꯗꯕ ꯊꯕꯛ ꯊꯧꯔꯝꯁꯤꯡꯗ ꯄꯨꯛꯅꯤꯡ ꯆꯪꯒꯗꯕꯅꯤ꯫ ꯊꯕꯛ ꯊꯧꯔꯝ ꯈꯔ ꯇꯧꯕꯅ ꯍꯛꯆꯥꯡꯗ ꯏꯒꯤ ꯏꯆꯦꯜ ꯂꯩꯍꯟꯗꯨꯅ ꯑꯋꯥꯕ ꯊꯨꯅ ꯐꯒꯠꯍꯜꯂꯛꯄꯗ ꯃꯇꯦꯡ ꯄꯥꯡꯏ꯫ ꯑꯍꯨꯝ ꯑꯍꯨꯝꯁꯨꯕꯗ, ꯐꯤꯔꯣꯜ ꯍꯣꯡꯗꯣꯛꯇꯅ ꯂꯩꯕ꯫ ꯂꯝꯖꯦꯜ ꯆꯦꯜꯂꯨꯔꯕ ꯃꯇꯨꯡꯗ ꯍꯛꯆꯥꯡ ꯈꯔ ꯆꯣꯛꯊꯕ ꯍꯥꯏꯕꯁꯤ ꯁꯣꯏꯗ꯭ꯔꯕꯅꯤ꯫ ꯑꯗꯨꯕꯨ ꯍꯨꯃꯥꯡꯅ ꯆꯣꯠꯂꯤꯕ ꯐꯤꯔꯣꯜꯁꯤꯡ ꯑꯗꯨ ꯍꯣꯡꯗꯣꯛꯇꯅ ꯂꯩꯕ ꯍꯥꯏꯕꯁꯤ ꯑꯐꯕ ꯊꯕꯛ ꯅꯠꯇꯦ꯫ ꯁꯥꯖꯦꯜ ꯇꯧꯔꯨꯔꯕ ꯃꯇꯨꯡꯗ ꯐꯤꯔꯣꯜꯗ ꯄꯛꯄ ꯍꯨꯃꯥꯡ ꯑꯗꯨꯗ ꯕꯦꯛꯇꯦꯔꯤꯌꯥ ꯌꯥꯎꯏ꯫ ꯃꯈꯣꯏꯅ ꯃꯆꯥ ꯄꯣꯛꯂꯛꯇꯨꯅ ꯎꯟꯁꯥꯗ ꯈꯨꯗꯣꯡꯆꯥꯗꯕ ꯊꯣꯛꯍꯟꯕ ꯉꯝꯃꯤ꯫ ꯍꯨꯃꯥꯡꯅ ꯆꯣꯠꯂꯤꯕ ꯐꯤꯔꯣꯜꯁꯤꯡ ꯑꯗꯨ ꯀꯨꯏꯅ ꯂꯤꯠꯄ ꯁꯦꯠꯄ ꯇꯧꯔꯕꯗꯤ ꯂꯣꯛ ꯊꯨꯡꯍꯟꯕ ꯌꯥꯏ꯫ ꯃꯔꯝ ꯑꯗꯨꯅ ꯌꯨꯝ ꯍꯦꯛ ꯌꯧꯕꯒ ꯐꯤꯔꯣꯜꯁꯤꯡ ꯑꯗꯨ ꯁꯨꯗꯣꯛꯈꯤꯅꯕ ꯍꯣꯠꯅꯒꯗꯕꯅꯤ꯫ ꯍꯨꯃꯥꯡ ꯀꯥ ꯍꯦꯟꯅ ꯁꯧꯗ꯭ꯔꯕꯁꯨ ꯆꯣꯠꯂꯤ ꯆꯣꯠꯂꯤ ꯇꯧꯕ ꯐꯤꯔꯣꯜ ꯍꯥꯏꯕꯁꯤ ꯕꯦꯛꯇꯦꯔꯤꯌꯥ ꯃꯆꯥ ꯄꯣꯛꯅꯕꯒꯤꯗꯃꯛꯇꯗꯤ ꯈ꯭ꯋꯥꯏꯗꯒꯤ ꯐꯕ ꯃꯐꯝꯅꯤ꯫ ꯈꯨꯗꯛꯇ ꯏꯔꯨ ꯂꯨꯖꯗ꯭ꯔꯕ ꯐꯥꯎꯕꯗ ꯐꯤꯔꯣꯜꯗꯤ ꯍꯣꯡꯒꯗꯕꯅꯤ꯫ ꯃꯔꯤꯁꯨꯕꯗ, ꯑꯀꯟꯕ ꯊꯕꯛ ꯏꯪꯈꯥꯡꯁꯤꯡ ꯇꯧꯔꯣꯏꯗꯕꯅꯤ꯫ ꯃꯤꯑꯣꯏ ꯑꯃꯒꯤ ꯅꯣꯡꯃꯒꯤ ꯇꯧꯒꯗꯕ ꯊꯕꯛ ꯊꯧꯔꯝꯁꯤꯡ ꯀꯌꯥꯃꯔꯨꯝ ꯂꯩꯔꯝꯕ ꯌꯥꯏ, ꯑꯃꯗꯤ ꯊꯕꯛ ꯊꯧꯔꯝꯁꯤꯡ ꯑꯗꯨꯒꯤ ꯃꯇꯨꯡ ꯏꯟꯅ ꯅꯨꯃꯤꯠꯇꯨꯃꯒꯤ ꯄꯣꯔꯝ ꯌꯥꯠꯂꯝꯕ ꯌꯥꯏ꯫ ꯑꯗꯨꯕꯨ ꯊꯕꯛ ꯊꯧꯔꯝꯁꯤꯡ ꯑꯗꯨꯒꯤ ꯃꯅꯨꯡꯗ ꯑꯔꯨꯝꯕ ꯄꯣꯠ-ꯆꯩ ꯊꯥꯡꯕꯅꯆꯤꯡꯕ ꯑꯀꯟꯕ ꯊꯕꯛꯁꯤꯡ ꯌꯥꯎꯔꯕꯗꯤ ꯃꯗꯨ ꯉꯥꯏꯍꯥꯛꯇꯪ ꯂꯩꯔꯒ ꯇꯧꯒꯗꯕꯅꯤ꯫ ꯏꯅꯔꯖꯤ ꯌꯥꯝꯅ ꯃꯊꯧ ꯇꯥꯕ ꯃꯈꯜ ꯑꯃ ꯍꯦꯛꯇꯒꯤ ꯑꯀꯟꯕ ꯊꯕꯛ ꯏꯪꯈꯥꯡꯁꯤꯡ ꯇꯧꯕꯅ ꯍꯛꯆꯥꯡꯕꯨ ꯍꯦꯟꯅ ꯆꯣꯛꯊꯍꯟꯒꯅꯤ ꯑꯃꯗꯤ ꯄꯣꯊꯥꯅꯕꯒꯤꯗꯃꯛ ꯃꯇꯝ ꯈꯔ ꯃꯊꯧ ꯇꯥꯏ꯫ ꯑꯀꯟꯕ ꯑꯔꯨꯝꯕ ꯊꯕꯛ ꯏꯪꯈꯥꯡꯁꯤꯡ ꯇꯧꯕꯅ ꯃꯁꯜꯁꯤꯡ ꯑꯗꯨꯕꯨ ꯁ꯭ꯇ꯭ꯔꯦꯁ ꯇꯧꯍꯟꯕ ꯉꯝꯃꯤ ꯑꯃꯗꯤ ꯍꯦꯟꯅ ꯆꯣꯛꯊꯍꯜꯂꯤ꯫ ꯃꯉꯥꯁꯨꯕꯗ, ꯏꯁꯤꯡ ꯑꯁꯥꯕꯅ ꯏꯔꯨꯖꯕ꯫ ꯍꯛꯆꯥꯡ ꯁꯥꯖꯦꯜ ꯁꯥꯡꯅ ꯇꯧꯔꯨꯔꯕ ꯃꯇꯨꯡꯗ ꯏꯁꯤꯡ ꯑꯁꯥꯕꯅ ꯏꯔꯨꯖꯕ ꯍꯥꯏꯕꯁꯤ ꯑꯐꯕ ꯊꯧꯑꯣꯡ ꯑꯃ ꯑꯣꯏꯗꯕ ꯌꯥꯏ꯫ ꯃꯁꯤ ꯍꯦꯛ ꯇꯧꯕꯗꯗꯤ ꯆꯤꯛꯄ ꯅꯥꯕ ꯇꯧꯔꯤꯕ ꯃꯁꯜꯁꯤꯡ ꯑꯗꯨ ꯄꯣꯊꯥꯍꯟꯕꯒꯤ ꯑꯐꯕ ꯄꯥꯝꯕꯩ ꯑꯃ ꯑꯣꯏꯅ ꯈꯟꯕ ꯌꯥꯏ꯫ ꯑꯗꯨꯕꯨ ꯑꯁꯨꯝꯅ ꯇꯧꯕ ꯑꯁꯤꯅ ꯀꯥꯟꯅꯕ ꯊꯣꯏꯗꯣꯛꯅ ꯐꯪꯂꯣꯏ꯫ ꯇꯧꯕ ꯌꯥꯕ ꯈ꯭ꯋꯥꯏꯗꯒꯤ ꯐꯕ ꯄꯥꯝꯕꯩꯗꯤ ꯑꯥꯏꯁ ꯇ꯭ꯔꯤꯠꯃꯦꯟꯠ ꯑꯃꯁꯨꯡ ꯍꯤꯠ ꯇ꯭ꯔꯤꯠꯃꯦꯟꯠ ꯄꯥꯔꯒ ꯇꯧꯕꯅꯤ꯫ ꯑꯍꯥꯟꯕꯗ, ꯆꯤꯛꯄ ꯅꯥꯕ ꯑꯃꯗꯤ ꯄꯣꯝꯈꯠꯄꯅꯆꯤꯡꯕ ꯍꯟꯊꯍꯟꯅꯕ ꯑꯥꯏꯁ ꯄꯦꯛ ꯁꯤꯖꯤꯟꯅꯔꯕ ꯃꯇꯨꯡ ꯉꯥꯏꯍꯥꯛ ꯄꯣꯊꯥꯔꯒ, ꯄꯥꯝꯂꯕꯗꯤ ꯑꯁꯥꯕ ꯏꯁꯤꯡꯅ ꯏꯔꯨꯖꯕ ꯌꯥꯏ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯄꯤꯕ ꯍꯛꯁꯦꯜꯒꯤ ꯑꯣꯏꯕ ꯀꯥꯟꯅꯕꯁꯤꯡ꯫ ꯍꯩꯖꯤꯡ ꯐꯥꯗꯨꯅ ꯃꯨꯟꯕ ꯅꯠꯇ꯭ꯔꯒ ꯁꯪꯕ, ꯀꯟꯕ ꯊꯣꯠꯄ ꯊꯣꯏꯗꯣꯛꯅ ꯈꯦꯠꯅꯕ ꯂꯩꯇꯦ꯫ ꯄꯨꯡꯗꯣꯟ ꯍꯥꯏꯕ ꯎꯍꯩ ꯑꯁꯤ ꯆꯥꯕꯗ ꯊꯨꯝꯕ ꯑꯃꯁꯨꯡ ꯑꯍꯥꯎꯕ ꯍꯩꯅꯤ꯫ ꯄꯨꯡꯗꯣꯟ ꯄꯥꯝꯖꯕ ꯃꯤꯑꯣꯏ ꯑꯃꯅ ꯃꯔꯨ ꯑꯣꯏꯅ ꯃꯗꯨꯗ ꯌꯥꯎꯔꯤꯕ ꯃꯁꯤꯡ ꯌꯥꯝꯂꯕ ꯍꯛꯁꯦꯜꯒꯤ ꯑꯣꯏꯕ ꯀꯥꯟꯅꯕꯁꯤꯡ ꯑꯁꯤꯅ ꯃꯔꯝ ꯑꯣꯏꯔꯒ ꯍꯩ ꯑꯁꯤꯕꯨ ꯅꯨꯃꯤꯠ ꯈꯨꯗꯤꯡꯒꯤ ꯆꯥꯕꯗ ꯊꯣꯏꯗꯣꯛꯅ ꯆꯥꯅꯤꯡꯂꯛꯇꯕ ꯇꯧꯔꯣꯏ꯫ ꯑꯗꯨꯕꯨ ꯅꯨꯄꯤ ꯑꯃꯅ ꯃꯤꯔꯣꯜꯂꯤꯉꯩ ꯃꯅꯨꯡꯗ ꯏꯁꯥꯅ ꯄꯥꯝꯖꯕ ꯎꯍꯩ ꯆꯥꯕ ꯌꯥꯕꯔꯥ ꯌꯥꯗꯕꯔꯥ ꯍꯥꯏꯕꯁꯤ ꯈꯪꯗꯕ ꯌꯥꯏ꯫ ꯃꯔꯝꯗꯤ ꯍꯥꯏꯔꯤꯕ ꯃꯇꯝ ꯑꯁꯤꯗ ꯃꯤꯌꯥꯝꯅ ꯆꯥꯕꯗ ꯁꯣꯛꯇꯦ, ꯈꯨꯗꯣꯡ ꯊꯤꯅꯤꯡꯉꯥꯏ ꯑꯣꯏꯗꯦ ꯍꯥꯏꯅ ꯂꯧꯅꯕ ꯆꯤꯟꯖꯥꯛ ꯈꯛꯇꯃꯛ ꯆꯥꯗꯨꯅ ꯌꯥꯝꯅ ꯆꯦꯛꯁꯤꯟꯕ ꯃꯇꯝ ꯑꯃꯅꯤ꯫ ꯃꯔꯝ ꯑꯗꯨꯅ ꯄꯨꯡꯗꯣꯟ ꯑꯁꯤ ꯃꯤꯔꯣꯜꯂꯤꯉꯩ ꯃꯅꯨꯡꯗ ꯆꯥꯕ ꯌꯥꯕ ꯆꯤꯟꯖꯥꯛꯀꯤ ꯃꯅꯨꯡꯗ ꯆꯟꯕꯔꯥ ꯍꯥꯏꯕꯗꯨ ꯃꯤꯄꯨꯝ ꯈꯨꯗꯤꯡꯃꯛꯅ ꯈꯪꯅꯤꯡꯂꯝꯕ ꯌꯥꯏ꯫ ꯄꯨꯡꯗꯣꯟ ꯑꯁꯤ ꯃꯤꯔꯣꯜꯂꯤꯉꯩ ꯃꯅꯨꯡꯗ ꯆꯥꯒꯗꯕꯔꯥ? ꯃꯁꯤꯒꯤ ꯀꯥꯟꯅꯕꯁꯤꯡꯅ ꯀꯔꯤꯅꯣ? ꯀꯔꯝꯕ ꯃꯇꯝꯗꯅ ꯈꯨꯗꯣꯡ ꯊꯤꯅꯤꯡꯉꯥꯏ ꯑꯣꯏꯕꯒꯦ? ꯑꯃꯗꯤ ꯑꯇꯣꯞꯄ ꯀꯌꯥꯅꯆꯤꯡꯕꯒꯤ ꯃꯇꯥꯡꯗ ꯈꯪꯃꯤꯟꯅꯁꯤ꯫ ꯄꯨꯡꯗꯣꯟ ꯑꯁꯤ ꯖꯦꯅꯔꯦꯜ ꯑꯣꯏꯅ ꯃꯤꯔꯣꯟꯕꯒꯤ ꯇꯥꯡꯀꯛ ꯈꯨꯗꯤꯡꯃꯛꯇ ꯆꯥꯕꯗ ꯈꯨꯗꯣꯡ ꯊꯤꯅꯤꯡꯉꯥꯏ ꯑꯣꯏꯗꯦ ꯑꯃꯗꯤ ꯍꯛꯆꯥꯡꯗ ꯀꯥꯟꯅꯩ꯫ ꯃꯁꯤ ꯃꯆꯤ ꯑꯣꯏꯕ ꯄꯣꯠꯂꯝꯁꯤꯡ ꯃꯔꯥꯡ ꯀꯥꯏꯅ ꯌꯥꯎꯏ ꯑꯃꯗꯤ ꯍꯛꯁꯦꯜꯒꯤ ꯑꯣꯏꯕ ꯀꯥꯟꯅꯕ ꯀꯌꯥꯃꯔꯨꯝ ꯄꯤ꯫ ꯇꯧꯕꯇꯕꯨ ꯍꯦꯜꯊ ꯄ꯭ꯔꯣꯕ꯭ꯂꯦꯝ ꯑꯃꯠꯇ ꯊꯦꯡꯅꯗꯅꯕ ꯑꯃꯗꯤ ꯎꯍꯩ ꯑꯁꯤꯒꯤ ꯀꯥꯟꯅꯕꯁꯤꯡ ꯈ꯭ꯋꯥꯏꯗꯒꯤ ꯃꯄꯨꯡ ꯐꯥꯅ ꯐꯪꯅꯕꯒꯤꯗꯃꯛ ꯑꯃꯨꯟꯕ ꯑꯃꯗꯤ ꯃꯀꯨ ꯈꯣꯛꯂꯕ ꯄꯨꯡꯗꯣꯟꯇꯃꯛ ꯌꯥꯝꯗꯕ ꯆꯥꯡꯗ ꯆꯥꯒꯗꯕꯅꯤ꯫ ꯄꯨꯡꯗꯣꯟ ꯑꯁꯤ ꯆꯥꯕ ꯃꯇꯝꯗ ꯆꯥꯔꯤꯕ ꯆꯥꯡ ꯑꯗꯨ ꯃꯔꯨ ꯑꯣꯏ ꯑꯃꯗꯤ ꯒ꯭ꯔꯥꯝ 100ꯗꯒꯤ 125 ꯐꯥꯎꯕ ꯂꯨꯝꯕ ꯃꯄꯨꯡ ꯐꯥꯅ ꯃꯨꯜꯂꯕ ꯄꯨꯡꯗꯣꯟ ꯃꯄꯨꯝ ꯑꯃꯗꯒꯤ ꯍꯦꯟꯅ ꯆꯥꯔꯣꯏꯗꯕꯅꯤ꯫ ꯄꯣꯠꯂꯝ ꯈꯨꯗꯤꯡꯃꯛ ꯑꯁꯤ ꯃꯟꯕ, ꯍꯥꯏꯕꯗꯤ ꯀꯥ ꯍꯦꯟꯃꯟꯕ ꯍꯥꯏꯕꯗꯨ ꯑꯣꯏꯔꯕꯗꯤ ꯐꯠꯇꯕ ꯑꯣꯏ ꯍꯥꯏꯕꯁꯤ ꯅꯤꯡꯁꯤꯡꯒꯗꯕꯅꯤ ꯑꯃꯗꯤ ꯄꯨꯛꯅꯨꯡꯗ ꯑꯉꯥꯡ ꯑꯗꯨ ꯐꯠꯇꯕ ꯃꯍꯩꯁꯤꯡ ꯐꯪꯅꯕꯒꯤꯗꯃꯛ ꯍꯦꯟꯖꯤꯟꯅ ꯆꯥꯕ ꯇꯧꯔꯣꯏꯗꯕꯅꯤ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯄꯤꯕ ꯍꯛꯁꯦꯜꯒꯤ ꯑꯣꯏꯕ ꯀꯥꯟꯅꯕꯁꯤꯡꯗꯤ, ꯑꯍꯥꯟꯕꯗ, ꯏꯝꯃ꯭ꯌꯨꯅꯤꯇꯤ ꯐꯒꯠꯍꯜꯂꯤ꯫ ꯄꯨꯡꯗꯣꯟ ꯑꯁꯤ ꯚꯤꯇꯥꯃꯤꯟ ꯁꯤ ꯃꯔꯥꯡ ꯀꯥꯏꯅ ꯌꯥꯎꯏ꯫ ꯚꯤꯇꯥꯃꯤꯟ ꯁꯤꯅ ꯍꯛꯆꯥꯡꯒꯤ ꯏꯝꯃ꯭ꯌꯨꯟ ꯁꯤꯁꯇꯦꯝ ꯃꯄꯥꯡꯒꯜ ꯀꯟꯈꯠꯍꯟꯕꯗ ꯌꯥꯝꯅ ꯃꯔꯨ ꯑꯣꯏꯕ ꯊꯧꯗꯥꯡ ꯑꯃ ꯂꯧꯏ꯫ ꯃꯁꯤꯅ ꯍꯛꯆꯥꯡꯒꯤ ꯃꯦꯇꯥꯕꯣꯂꯤꯖꯝ ꯑꯃꯁꯨꯡ ꯏꯝꯃ꯭ꯌꯨꯅꯤꯇꯤ ꯍꯦꯟꯒꯠꯍꯟꯗꯨꯅ ꯍꯛꯆꯥꯡꯒꯤ ꯇꯣꯉꯥꯟ ꯇꯣꯉꯥꯟꯕ ꯂꯥꯏꯅꯥ ꯇꯤꯟꯅꯥꯁꯤꯡ ꯑꯃꯁꯨꯡ ꯏꯟꯐꯦꯛꯁꯟꯁꯤꯡꯗꯒꯤ ꯉꯥꯛꯊꯣꯛꯏ꯫ ꯑꯅꯤꯁꯨꯕꯗ, ꯕ꯭ꯂꯗ ꯄ꯭ꯔꯦꯁꯔ ꯂꯦꯚꯦꯜ ꯈꯜ ꯆꯥꯅ ꯊꯝꯃꯤ꯫ ꯃꯤꯔꯣꯜꯂꯤꯉꯩ ꯃꯅꯨꯡ ꯍꯥꯏꯕꯁꯤ ꯕ꯭ꯂꯗ ꯄ꯭ꯔꯦꯁꯔ ꯂꯦꯚꯦꯜ ꯋꯥꯡꯒꯟꯕ ꯌꯥꯏ꯫ ꯄꯨꯡꯗꯣꯟꯅ ꯕ꯭ꯂꯗ ꯄ꯭ꯔꯦꯁꯔ ꯂꯦꯚꯦꯜ ꯀꯟꯇ꯭ꯔꯣꯜ ꯇꯧꯗꯨꯅ ꯊꯝꯕꯗ ꯃꯇꯦꯡ ꯄꯥꯡꯏ ꯑꯃꯗꯤ ꯑꯉꯥꯡ ꯀꯥꯏꯕ ꯑꯃꯁꯨꯡ ꯊꯥ ꯁꯨꯗꯅ ꯄꯣꯛꯄꯒꯤ ꯔꯤꯁ꯭ꯛ ꯂꯩꯍꯟꯗꯕꯁꯨ ꯃꯇꯦꯡ ꯄꯥꯡꯏ꯫ ꯄꯨꯡꯗꯣꯟ ꯑꯁꯤ ꯄꯣꯇꯥꯁꯤꯌꯝ ꯃꯔꯥꯡ ꯀꯥꯏꯅ ꯌꯥꯎꯕꯅ ꯕ꯭ꯂꯗ ꯄ꯭ꯔꯦꯁꯔ ꯆꯥꯡ ꯆꯥꯅ ꯃꯦꯟꯇꯦꯟ ꯇꯧꯗꯨꯅ ꯊꯝꯕꯗ ꯃꯇꯦꯡ ꯄꯥꯡꯏ ꯑꯃꯗꯤ ꯋꯥꯡꯈꯠꯂꯛꯀꯗꯕꯗꯒꯤ ꯉꯥꯛꯊꯣꯛꯏ꯫ ꯑꯍꯨꯝꯁꯨꯕꯗ, ꯕ꯭ꯂꯗ ꯁꯨꯒꯔ ꯂꯦꯚꯦꯜ ꯔꯦꯒꯨꯂꯦꯠ ꯇꯧꯏ꯫ ꯖꯦꯁꯇꯦꯁꯅꯦꯜ ꯗꯥꯏꯕꯦꯇꯤꯁ ꯍꯥꯏꯕ ꯑꯁꯤ ꯅꯨꯄꯤꯁꯤꯡꯅ ꯃꯤꯔꯣꯜꯂꯤꯉꯩ ꯃꯅꯨꯡꯗ, ꯍꯥꯏꯕꯗꯤ ꯃꯔꯨꯑꯣꯏꯅ ꯆꯌꯣꯜ 24 ꯁꯨꯕ ꯃꯇꯝꯗ ꯈ꯭ꯋꯥꯏꯗꯒꯤ ꯍꯦꯟꯅ ꯃꯥꯌꯣꯛꯅꯕ ꯃꯦꯗꯤꯀꯦꯜ ꯀꯟꯗꯤꯁꯟꯁꯤꯡꯒꯤ ꯃꯅꯨꯡꯗ ꯑꯃꯅꯤ꯫ ꯄꯨꯡꯗꯣꯟꯗ ꯐꯥꯏꯕꯔꯒꯤ ꯆꯥꯡ ꯋꯥꯡꯅ ꯌꯥꯎꯕꯅ ꯑꯃꯗꯤ ꯀꯝꯄ꯭ꯂꯦꯛꯁ ꯀꯥꯔꯕꯣꯍꯥꯏꯗ꯭ꯔꯦꯠꯁꯤꯡ ꯌꯥꯎꯕꯅ ꯖꯦꯁꯇꯦꯁꯅꯦꯜ ꯗꯥꯏꯕꯦꯇꯤꯁꯄꯨ ꯀꯟꯇ꯭ꯔꯣꯜ ꯇꯧꯗꯨꯅ ꯊꯝꯗꯨꯅ ꯕ꯭ꯂꯗ ꯁꯨꯒꯔ ꯂꯦꯚꯦꯜ ꯆꯥꯡ ꯆꯥꯅ ꯊꯝꯕ ꯉꯝꯃꯤ꯫ ꯃꯉꯥꯁꯨꯕꯗ, ꯈꯣꯡ ꯍꯥꯝꯕ ꯌꯥꯗꯕ ꯑꯃꯗꯤ ꯍꯦꯃꯣꯔꯣꯏꯗꯇꯒꯤ ꯉꯥꯛꯊꯣꯛꯏ꯫ ꯈꯣꯡ ꯍꯥꯝꯕ ꯌꯥꯗꯕ ꯑꯃꯁꯨꯡ ꯍꯦꯃꯣꯔꯣꯏꯗ, ꯍꯥꯏꯕꯗꯤ ꯑꯃꯥꯡꯊꯣꯡꯒꯤ ꯁꯤꯡꯂꯤꯁꯤꯡꯗ ꯄꯣꯝꯊꯣꯛꯄ ꯍꯥꯏꯔꯤꯕ ꯑꯁꯤ ꯁ꯭ꯂꯣ ꯍꯣꯔꯃꯣꯟꯁꯤꯡꯅ ꯃꯔꯝ ꯑꯣꯏꯔꯒ ꯃꯤꯔꯣꯟꯕꯤ ꯅꯨꯄꯤꯁꯤꯡꯅ ꯊꯦꯡꯅꯕ ꯏꯁꯨꯁꯤꯡꯒꯤ ꯃꯅꯨꯡꯗ ꯑꯃꯅꯤ꯫ ꯄꯨꯡꯗꯣꯟꯗ ꯐꯥꯏꯕꯔ ꯃꯔꯥꯡ ꯀꯥꯏꯅ ꯌꯥꯎꯕꯅ ꯍꯥꯏꯔꯤꯕ ꯈꯨꯗꯣꯡꯆꯥꯗꯕꯁꯤꯡ ꯑꯁꯤꯗꯒꯤ ꯉꯥꯛꯊꯣꯛꯄꯗ ꯌꯥꯝꯅ ꯃꯔꯨꯑꯣꯏꯕ ꯊꯧꯗꯥꯡ ꯑꯃ ꯂꯧꯏ꯫ ꯄꯨꯡꯗꯣꯟꯗ ꯌꯥꯎꯕ ꯆꯥꯡ ꯋꯥꯡꯂꯕ ꯐꯥꯏꯕꯔ ꯑꯁꯤꯅ ꯈꯣꯡ ꯃꯇꯝ ꯆꯥꯅ ꯍꯥꯝꯗꯣꯛꯍꯟꯗꯨꯅ ꯀꯟꯁꯇꯤꯄꯦꯁꯟꯗꯒꯤ ꯉꯥꯛꯊꯣꯛꯏ꯫ ꯃꯉꯥꯁꯨꯕꯗ, ꯗꯥꯏꯖꯦꯁꯟ ꯐꯒꯠꯍꯜꯂꯤ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯗꯥꯏꯖꯦꯁꯇꯤꯚ ꯁꯤꯝꯇꯝꯁꯤꯡꯕꯨ ꯃꯁꯥ ꯐꯅ ꯊꯝꯕꯗ ꯃꯇꯦꯡ ꯄꯥꯡꯏ꯫ ꯃꯁꯤꯅ ꯗꯥꯏꯖꯦꯁꯇꯤꯚ ꯏꯁꯨꯁꯤꯡ, ꯈꯨꯗꯝ ꯑꯣꯏꯅ ꯊꯥꯖꯤꯟ ꯁꯧꯒꯠꯄ, ꯑꯣꯅꯤꯡꯕ ꯑꯃꯗꯤ ꯑꯇꯣꯞꯄ ꯀꯌꯥ ꯑꯃꯗꯒꯤ ꯉꯥꯛꯊꯣꯛꯏ꯫ ꯑꯜꯀꯂꯤꯟ ꯑꯦꯁꯤꯗꯤꯇꯤ ꯗꯦꯕꯂꯞ ꯇꯧꯕ ꯑꯃꯗꯤ ꯒꯦꯁꯇ꯭ꯔꯣꯑꯦꯁꯣꯐꯦꯖꯤꯌꯦꯜ ꯔꯤꯐ꯭ꯂꯛꯁꯀꯤ ꯔꯤꯁ꯭ꯛ ꯅꯦꯝꯊꯍꯟꯕ ꯃꯔꯝꯅ ꯃꯤꯔꯣꯜꯂꯤꯉꯩ ꯃꯅꯨꯡꯗ ꯑꯜꯀꯂꯤꯟ ꯑꯣꯏꯕ ꯆꯤꯟꯖꯥꯛꯁꯤꯡ ꯆꯥꯅꯕꯒꯤꯗꯃꯛ ꯔꯦꯀꯃꯦꯟ ꯇꯧꯏ꯫ ꯄꯨꯡꯗꯣꯟ ꯑꯁꯤ ꯃꯍꯧꯁꯥꯅ ꯑꯜꯀꯂꯥꯏꯟ ꯑꯣꯏꯕ ꯆꯤꯟꯖꯥꯛꯅꯤ ꯑꯃꯗꯤ ꯃꯁꯤꯅ ꯆꯈꯥꯎꯗ ꯑꯦꯁꯤꯗ ꯌꯥꯎꯕꯒꯤ ꯆꯥꯡꯕꯨ ꯕꯦꯂꯦꯟꯁ ꯇꯧꯕꯗ ꯃꯇꯦꯡ ꯄꯥꯡꯏ꯫ ꯇꯔꯨꯛꯁꯨꯕꯗ, ꯀꯦꯟꯁꯔꯒꯤ ꯔꯤꯁ꯭ꯛ ꯍꯟꯊꯍꯜꯂꯤ꯫ ꯃꯤꯔꯣꯟꯕꯤ ꯅꯨꯄꯤꯁꯤꯡꯗ ꯀꯦꯟꯁꯔ ꯅꯥꯕ ꯍꯥꯏꯕꯁꯤ ꯌꯥꯝꯅ ꯇꯥꯡꯅ ꯊꯣꯛꯏ꯫ ꯃꯤꯑꯣꯏ 1000ꯒꯤ ꯃꯅꯨꯡꯗ ꯃꯤꯑꯣꯏ ꯑꯃꯈꯛꯇꯪꯗ ꯅꯥꯏ꯫ ꯑꯗꯨꯕꯨ ꯅꯥꯔꯛꯇ꯭ꯔꯤꯉꯩꯗ ꯅꯥꯗꯅꯕ ꯍꯣꯠꯅꯍꯧꯗꯨꯅ ꯉꯥꯛꯊꯣꯛꯍꯧꯕ ꯍꯥꯏꯕꯁꯤꯅ ꯅꯥꯔꯛꯂꯕ ꯃꯇꯨꯡꯗ ꯂꯥꯌꯦꯡꯕꯗꯒꯤ ꯐꯕ ꯍꯦꯜꯂꯤ꯫ ꯄꯨꯡꯗꯣꯟꯗ ꯀꯦꯟꯁꯔꯗꯒꯤ ꯉꯥꯛꯊꯣꯛꯄ ꯉꯝꯕ ꯑꯦꯟꯇꯤꯑꯣꯛꯁꯤꯗꯦꯟꯠ ꯌꯥꯎꯏ꯫ ꯄꯨꯡꯗꯣꯟ ꯑꯁꯤ ꯂꯥꯏꯀꯣꯄꯤꯟ ꯑꯃꯁꯨꯡ ꯚꯤꯇꯥꯃꯤꯟ ꯁꯤꯁꯨ ꯃꯔꯥꯡ ꯀꯥꯏꯅ ꯌꯥꯎꯏ꯫ ꯃꯁꯤꯅ ꯍꯛꯆꯥꯡꯒꯤ ꯍꯨ ꯆꯦꯟꯕ ꯄꯣꯠꯂꯝꯁꯤꯡ ꯁꯦꯡꯗꯣꯛꯄꯗ ꯃꯇꯦꯡ ꯄꯥꯡꯏ꯫ ꯇꯔꯦꯠꯁꯨꯕꯗ, ꯃꯤꯠ ꯐꯒꯠꯍꯜꯂꯤ꯫ ꯄꯨꯡꯗꯣꯟ ꯑꯁꯤ ꯚꯤꯇꯥꯃꯤꯟ ꯑꯦ ꯃꯔꯥꯡ ꯀꯥꯏꯅ ꯌꯥꯎꯏ ꯑꯃꯗꯤ ꯃꯁꯤꯅ ꯃꯤꯔꯣꯜꯂꯤꯕꯤ ꯃꯃꯥ ꯑꯃꯁꯨꯡ ꯄꯨꯛꯅꯨꯡꯒꯤ ꯃꯆꯥ ꯑꯅꯤꯃꯛꯄꯨ ꯃꯤꯠ ꯎꯔꯛꯇꯕ ꯌꯥꯕꯒꯤ ꯈꯨꯗꯣꯡꯊꯤꯕꯗꯒꯤ ꯉꯥꯛꯊꯣꯛꯏ ꯑꯃꯁꯨꯡ ꯎꯕ ꯉꯝꯕꯒꯤ ꯄꯥꯡꯒꯜꯁꯨ ꯍꯦꯟꯒꯠꯍꯜꯂꯤ꯫ ꯅꯤꯄꯥꯟꯁꯨꯕꯗ, ꯑꯉꯥꯡꯒꯤ ꯅꯔꯚ ꯁꯤꯁꯇꯦꯝ ꯀꯥꯟꯅꯍꯜꯂꯤ꯫ ꯄꯨꯡꯗꯣꯟꯗ ꯐꯣꯂꯤꯛ ꯑꯦꯁꯤꯗ ꯑꯃꯁꯨꯡ ꯚꯤꯇꯥꯃꯤꯟ B9 ꯌꯥꯎꯏ꯫ ꯃꯁꯤꯅ ꯑꯉꯥꯡꯁꯤꯡꯒꯤ ꯕ꯭ꯔꯦꯟ ꯑꯃꯁꯨꯡ ꯅꯔꯚ ꯁꯤꯁꯇꯦꯝ ꯗꯦꯕꯂꯞꯃꯦꯟꯇ ꯃꯇꯦꯡ ꯄꯥꯡꯏ꯫ ꯐꯣꯂꯤꯛ ꯑꯦꯁꯤꯗ ꯍꯥꯏꯕ ꯑꯁꯤ ꯃꯤꯔꯣꯟꯕꯤ ꯅꯨꯄꯤꯁꯤꯡꯒꯤꯗꯃꯛ ꯌꯥꯝꯅ ꯃꯔꯨꯑꯣꯏꯕ ꯚꯤꯇꯥꯃꯤꯟ ꯑꯃꯅꯤ, ꯑꯃꯗꯤ ꯁ꯭ꯄꯤꯅꯥ ꯕꯤꯐꯤꯗꯥꯒꯨꯝꯕ ꯅ꯭ꯌꯨꯔꯦꯜ ꯇ꯭ꯌꯨꯕ ꯗꯤꯐꯦꯛꯁꯤꯡꯗꯒꯤ ꯉꯥꯛꯊꯣꯛꯅꯕꯒꯤꯗꯃꯛ ꯃꯤꯔꯣꯜꯂꯤꯉꯩ ꯃꯇꯝꯒꯤ ꯇꯥꯡꯀꯛ ꯈꯨꯗꯤꯡꯃꯛꯇ ꯃꯄꯨꯡ ꯐꯥꯅ ꯃꯨꯜꯂꯕ ꯄꯨꯡꯗꯣꯟꯁꯤꯡ ꯆꯥꯅꯕ ꯑꯦꯛꯁꯄꯔꯠꯁꯤꯡꯅ ꯄꯥꯎꯇꯥꯛ ꯄꯤꯔꯤ꯫ ꯃꯥꯄꯜꯁꯨꯕꯗ, ꯃꯍꯤꯛ ꯃꯇꯥꯏꯁꯤꯡ ꯑꯃꯁꯨꯡ ꯏꯟꯐꯦꯛꯁꯟ ꯇꯧꯕꯗꯒꯤ ꯉꯥꯛꯊꯣꯛꯏ꯫ ꯄꯨꯡꯗꯣꯟ ꯑꯁꯤ ꯚꯤꯇꯥꯃꯤꯟ ꯁꯤ, ꯚꯤꯇꯥꯃꯤꯟ ꯏ, ꯀꯦꯔꯣꯇꯤꯅꯣꯏꯗꯁꯤꯡ, ꯑꯥꯏꯁꯣꯐ꯭ꯂꯦꯚꯣꯅꯣꯏꯗꯁꯤꯡ ꯑꯃꯁꯨꯡ ꯄꯣꯂꯤꯐꯤꯅꯣꯜꯁꯤꯡ ꯃꯔꯥꯡ ꯀꯥꯏꯅ ꯌꯥꯎꯏ꯫ ꯍꯥꯏꯔꯤꯕꯁꯤꯡ ꯑꯁꯤ ꯃꯈꯣꯏꯒꯤ ꯑꯦꯟꯇꯤꯑꯣꯛꯁꯤꯗꯦꯟꯠ ꯄ꯭ꯔꯣꯄꯔꯇꯤꯁꯤꯡꯒꯤꯗꯃꯛ ꯃꯁꯛ ꯈꯪꯅꯔꯤꯕꯅꯤ꯫ ꯃꯈꯣꯏꯁꯤꯡ ꯑꯁꯤꯅ ꯃꯍꯤꯛ ꯃꯇꯥꯏꯁꯤꯡ ꯑꯃꯁꯨꯡ ꯏꯟꯐꯦꯛꯁꯟꯁꯤꯡ ꯊꯦꯡꯅꯕꯗ ꯃꯇꯦꯡ ꯄꯥꯡꯗꯨꯅ ꯑꯅꯥ ꯑꯌꯦꯛ ꯌꯥꯎꯔꯛꯄ ꯌꯥꯕꯒꯤ ꯆꯥꯡ ꯍꯟꯊꯍꯜꯂꯤ꯫ 10ꯁꯨꯕꯗ, ꯄꯨꯛꯅꯤꯡ ꯋꯥꯈꯜ ꯏꯪꯊꯍꯜꯂꯤ꯫ ꯃꯤꯔꯣꯜꯂꯤꯉꯩ ꯃꯅꯨꯡꯗ ꯁ꯭ꯇ꯭ꯔꯦꯁ ꯂꯩꯕꯅ ꯀꯣꯔꯇꯤꯁꯣꯜ ꯊꯥꯗꯣꯛꯍꯜꯂꯤ꯫ ꯃꯁꯤꯅ ꯃꯤꯔꯣꯟꯕꯤ ꯅꯨꯄꯤ ꯑꯗꯨꯒꯤ ꯐꯤꯕꯝ ꯁꯣꯛꯍꯟꯕ ꯌꯥꯏ꯫ ꯄꯨꯡꯗꯣꯟ ꯍꯥꯏꯕ ꯑꯁꯤ ꯃꯦꯒꯅꯦꯁꯤꯌꯝ ꯃꯔꯥꯡ ꯀꯥꯏꯅ ꯐꯪꯐꯝ ꯑꯃꯅꯤ꯫ ꯃꯦꯒꯅꯦꯁꯤꯌꯝꯅ ꯅꯔꯚꯁꯤꯡ ꯑꯃꯁꯨꯡ ꯃꯁꯜꯁꯤꯡ ꯔꯤꯂꯦꯛꯁ ꯇꯧꯍꯜꯂꯤ꯫ ꯃꯁꯤꯅ ꯃꯔꯝ ꯑꯣꯏꯔꯒ ꯁ꯭ꯇ꯭ꯔꯦꯁ ꯍꯟꯊꯍꯟꯗꯨꯅ ꯄꯨꯛꯅꯤꯡ ꯋꯥꯈꯜ ꯏꯪꯊꯍꯜꯂꯤ꯫ 11ꯁꯨꯕꯗ, ꯕ꯭ꯂꯗ ꯀꯣꯂꯦꯁꯇ꯭ꯔꯣꯜ ꯀꯟꯇ꯭ꯔꯣꯜ ꯇꯧꯏ꯫ ꯄꯨꯡꯗꯣꯟꯗ ꯌꯥꯎꯕ ꯐꯥꯏꯕꯔ ꯑꯁꯤ ꯍꯥꯔꯠꯀꯤꯗꯃꯛ ꯑꯐꯕ ꯄꯣꯠꯂꯝꯅꯤ꯫ ꯃꯁꯤꯅ ꯀꯥꯔꯗꯤꯑꯣꯚꯥꯁꯀꯨꯂꯔ ꯗꯤꯖꯤꯖꯁꯤꯡꯒꯤ ꯔꯤꯁꯛ ꯐꯦꯛꯇꯔ ꯑꯃ ꯑꯣꯏꯔꯤꯕ ꯕ꯭ꯂꯗ ꯀꯣꯂꯦꯁꯇ꯭ꯔꯣꯜ ꯂꯦꯚꯦꯜꯁꯤꯡꯕꯨ ꯀꯟꯇ꯭ꯔꯣꯜ ꯇꯧꯕꯗ ꯃꯇꯦꯡ ꯄꯥꯡꯏ꯫ ꯐꯥꯏꯕꯔ ꯍꯥꯏꯕꯗꯤ ꯃꯁꯤꯡ ꯃꯔꯥꯡ ꯀꯥꯏꯅ ꯆꯥꯕꯅ ꯍꯥꯏ ꯗꯦꯟꯁꯤꯇꯤ ꯂꯤꯄꯣꯄ꯭ꯔꯣꯇꯤꯟꯒꯤ ꯐꯤꯕꯝ ꯅꯤꯡꯊꯤꯅ ꯐꯒꯠꯍꯟꯕꯒ ꯂꯣꯏꯅꯅ ꯂꯣ ꯗꯦꯟꯁꯤꯇꯤ ꯂꯤꯄꯣꯄ꯭ꯔꯣꯇꯤꯟꯒꯤ ꯂꯦꯚꯦꯜꯕꯨꯅ ꯍꯟꯊꯍꯜꯂꯤ꯫ 12ꯁꯨꯕꯗ, ꯑꯦꯅꯤꯃꯤꯌꯥ ꯐꯍꯜꯂꯤ꯫ ꯍꯛꯆꯥꯡꯗ ꯑꯥꯏꯔꯟ ꯃꯊꯧ ꯇꯥꯕꯒꯤ ꯆꯥꯡ ꯑꯁꯤ ꯃꯤꯔꯣꯜꯂꯤꯉꯩ ꯃꯅꯨꯡꯗ ꯍꯦꯟꯒꯠꯂꯛꯏ꯫ ꯑꯗꯨꯒ ꯄꯨꯡꯗꯣꯟꯗꯅ ꯍꯦꯃꯣꯒ꯭ꯂꯣꯕꯤꯟꯒꯤ ꯂꯦꯚꯦꯜ ꯆꯥꯅ ꯊꯝꯕ ꯉꯝꯕ ꯆꯥꯡꯗ ꯑꯥꯏꯔꯟ ꯃꯇꯤꯛ ꯆꯥꯅ ꯌꯥꯎꯏ꯫ 13ꯁꯨꯕꯗ, ꯚꯤꯇꯥꯃꯤꯟ B3 ꯑꯃꯁꯨꯡ B6 ꯃꯔꯥꯡ ꯀꯥꯏꯅ ꯌꯥꯎꯏ꯫ ꯄꯨꯡꯗꯣꯟ ꯑꯁꯤ ꯚꯤꯇꯥꯃꯤꯟ B3 ꯑꯃꯁꯨꯡ B6 ꯃꯔꯥꯡ ꯀꯥꯏꯅ ꯌꯥꯎꯏ꯫ ꯚꯤꯇꯥꯃꯤꯟ ꯃꯈꯜ ꯑꯅꯤ ꯑꯁꯤ ꯀꯣꯒꯅꯤꯇꯤꯚ ꯍꯦꯜꯊꯇ ꯑꯆꯧꯕ ꯊꯧꯗꯥꯡ ꯂꯧꯕ ꯃꯔꯝꯅ ꯃꯤꯔꯣꯟꯕꯤꯒꯤ ꯗꯥꯏꯠꯇ ꯌꯥꯎꯍꯟꯒꯗꯕ ꯃꯔꯨ ꯑꯣꯏꯕ ꯃꯆꯥꯛꯁꯤꯡꯅꯤ꯫ ꯚꯤꯇꯥꯃꯤꯟ ꯑꯅꯤ ꯑꯁꯤꯅ ꯄꯨꯛꯅꯨꯡꯒꯤ ꯑꯉꯥꯡ ꯑꯗꯨꯒꯤ ꯕ꯭ꯔꯦꯟ ꯍꯦꯜꯊꯇ ꯐꯒꯠꯍꯜꯂꯤ ꯑꯃꯗꯤ ꯃꯤꯔꯣꯟꯕꯤ ꯅꯨꯄꯤ ꯑꯗꯨꯗ ꯐꯣꯀꯁ ꯑꯃꯁꯨꯡ ꯀꯟꯁꯦꯟꯇ꯭ꯔꯦꯁꯟ ꯂꯦꯚꯦꯜꯁꯤꯡ ꯐꯒꯠꯍꯜꯂꯤ꯫ 14ꯁꯨꯕꯗ, ꯃꯣꯔꯅꯤꯡ ꯁꯤꯛꯅꯦꯁ ꯀꯟꯇ꯭ꯔꯣꯜ ꯇꯧꯏ꯫ ꯄꯨꯡꯗꯣꯟꯗ ꯌꯥꯎꯔꯤꯕ ꯚꯤꯇꯥꯃꯤꯟ C ꯑꯁꯤ ꯃꯣꯔꯅꯤꯡ ꯁꯤꯛꯅꯦꯁ ꯀꯟꯇ꯭ꯔꯣꯜ ꯇꯧꯕꯒꯤꯗꯃꯛ ꯌꯥꯝꯅ ꯐꯩ꯫ ꯑꯣꯅꯤꯡ ꯑꯣꯅꯤꯡ ꯍꯦꯛ ꯇꯧꯔꯛꯄꯒ ꯄꯨꯡꯗꯣꯟ ꯑꯃ ꯆꯥꯕꯗ ꯀꯥꯟꯅꯕ ꯐꯪꯒꯅꯤ꯫ ꯑꯗꯨꯒ ꯃꯔꯨ ꯌꯥꯎꯍꯟꯗꯅ ꯕꯇꯔ ꯃꯤꯜꯛꯀ ꯆꯥꯕꯅ ꯄꯨꯛ ꯅꯨꯡꯉꯥꯏꯍꯟꯕꯒ ꯂꯣꯏꯅꯅ ꯑꯣꯒꯗꯕꯗꯒꯤ ꯉꯥꯛꯊꯣꯛꯏ꯫ ꯍꯛꯆꯥꯡ ꯐꯅꯕꯒꯤꯗꯃꯛ ꯑꯩꯈꯣꯏꯅ ꯆꯥꯔꯤꯕ ꯄꯣꯠꯂꯝ ꯈꯨꯗꯤꯡꯃꯛ ꯀꯥ ꯍꯦꯟꯖꯤꯟꯅ ꯆꯥꯁꯤꯜꯂꯣꯏꯗꯕꯅꯤ꯫ ꯍꯥꯏꯔꯤꯕ ꯑꯁꯤꯃꯛ ꯄꯨꯡꯗꯣꯟ ꯆꯥꯕ ꯃꯇꯝꯗꯁꯨ ꯆꯞ ꯃꯥꯟꯅꯩ, ꯃꯔꯝꯗꯤ ꯃꯁꯤ ꯍꯦꯟꯖꯤꯟꯅ ꯆꯥꯁꯤꯜꯂꯕꯗꯤ ꯈꯨꯗꯣꯡꯆꯥꯗꯕ ꯊꯣꯛꯂꯛꯄ ꯌꯥꯏ꯫ ꯃꯤꯔꯣꯜꯂꯤꯉꯩ ꯃꯅꯨꯡꯗ ꯄꯨꯡꯗꯣꯟ ꯆꯥꯕꯒꯤ ꯈꯨꯗꯣꯡꯊꯤꯕꯁꯤꯡ ꯑꯃꯨꯛ ꯈꯪꯃꯤꯟꯅꯁꯤ꯫ ꯃꯤꯔꯣꯜꯂꯤꯉꯩ ꯃꯅꯨꯡꯗ ꯄꯨꯡꯗꯣꯟ ꯆꯥꯕꯒꯤ ꯑꯐꯕ ꯃꯌꯥꯝ ꯃꯔꯛ ꯑꯁꯤꯗ ꯃꯥꯡꯖꯕ ꯈꯖꯤꯛꯇꯪꯁꯨ ꯌꯥꯎꯗꯕ ꯅꯠꯇꯦ꯫ ꯑꯗꯨꯒꯨꯝꯕ ꯄꯨꯡꯗꯣꯟ ꯆꯥꯕꯒꯤ ꯀꯥꯟꯅꯗꯕ ꯏꯐꯦꯛꯁꯤꯡ ꯈꯔꯗꯤ, ꯑꯍꯥꯟꯕꯗ, ꯄꯨꯡꯗꯣꯟ ꯑꯁꯤ ꯃꯁꯤꯡꯒꯤ ꯁꯔꯨꯛ ꯃꯔꯥꯡ ꯀꯥꯏꯅ ꯌꯥꯎꯕꯅ ꯀꯥ ꯍꯦꯟꯖꯤꯟꯅ ꯆꯥꯁꯤꯜꯂꯕꯗꯤ ꯗꯥꯏꯔꯤꯌꯥ ꯇꯧꯕ ꯌꯥꯏ꯫ ꯑꯅꯤꯁꯨꯕꯗ, ꯃꯤꯔꯣꯜꯂꯤꯉꯩꯗ ꯃꯨꯟꯗꯕ ꯅꯠꯇ꯭ꯔꯒ ꯃꯨꯟꯐꯥꯠꯇꯕ ꯄꯨꯡꯗꯣꯟ ꯆꯥꯕ ꯇꯧꯔꯣꯏꯗꯕꯅꯤ, ꯃꯔꯝꯗꯤ ꯃꯗꯨꯅ ꯌꯥ ꯆꯤꯛꯄ ꯅꯥꯕ ꯅꯠꯇ꯭ꯔꯒ ꯗꯦꯟꯇꯦꯜ ꯄ꯭ꯔꯣꯕ꯭ꯂꯦꯝꯁꯤꯡ ꯊꯣꯛꯍꯜꯂꯛꯄ ꯌꯥꯏ꯫ ꯑꯍꯨꯝꯁꯨꯕꯗ, ꯆꯥꯝꯊꯣꯛꯇꯕ ꯅꯠꯇ꯭ꯔꯒ ꯃꯀꯨ ꯈꯣꯛꯇꯕ ꯄꯨꯡꯗꯣꯟꯗ ꯏꯟꯐꯦꯛꯁꯟꯁꯤꯡ ꯌꯥꯎꯕ ꯌꯥꯏ, ꯃꯗꯨꯅ ꯂꯤꯁꯇꯦꯔꯤꯌꯣꯁꯤꯁ ꯑꯃꯁꯨꯡ ꯃꯁꯤꯒ ꯃꯥꯟꯅꯕ ꯏꯟꯐꯦꯛꯁꯟꯁꯤꯡ ꯊꯣꯛꯍꯜꯂꯛꯄ ꯌꯥꯏ꯫ ꯃꯔꯤꯁꯨꯕꯗ, ꯄꯨꯡꯗꯣꯟꯒꯤ ꯃꯦꯗꯤꯀꯦꯁꯟ ꯅꯠꯇ꯭ꯔꯒ ꯁꯄ꯭ꯂꯤꯃꯦꯟꯇꯦꯜ ꯁꯣꯔꯁꯁꯤꯡ ꯑꯃꯠꯇ ꯁꯤꯖꯤꯟꯅꯔꯣꯏꯗꯕꯅꯤ꯫ ꯎꯍꯩ ꯑꯁꯤ ꯃꯍꯧꯁꯥꯒꯤ ꯑꯣꯏꯕ ꯃꯑꯣꯡꯗ ꯆꯥꯕꯅ ꯈ꯭ꯋꯥꯏꯗꯒꯤ ꯐꯩ꯫ ꯃꯉꯥꯁꯨꯕꯗ, ꯄꯨꯡꯗꯣꯟ ꯆꯥꯕ ꯃꯇꯝꯗ ꯆꯦꯛꯁꯤꯟ ꯊꯧꯔꯥꯡꯁꯤꯡ ꯂꯧꯈꯠꯂꯕꯗꯤ ꯈꯨꯗꯣꯡꯊꯤꯕꯁꯤꯡ ꯃꯥꯌꯣꯛꯅꯍꯟꯗꯕ ꯌꯥꯏ꯫ ꯃꯅꯨꯡ ꯉꯥꯡꯕ ꯄꯨꯡꯗꯣꯟꯗꯒꯤꯗꯤ ꯃꯅꯨꯡ ꯉꯧꯕ ꯄꯨꯡꯗꯣꯟꯅ ꯃꯆꯤ ꯑꯣꯏꯕ ꯍꯦꯜꯂꯤ꯫ ꯑꯗꯨꯅ ꯃꯅꯨꯡ ꯉꯧꯕ ꯄꯨꯡꯗꯣꯟ ꯆꯥꯕꯅ ꯍꯦꯟꯅ ꯀꯥꯟꯅꯕ ꯍꯦꯜꯂꯤ ꯍꯥꯏꯔꯤ꯫ ꯄꯨꯡꯗꯣꯟ ꯑꯁꯤ ꯑꯌꯨꯛꯀꯤ ꯕ꯭ꯔꯦꯛꯐꯥꯁꯇ ꯆꯥꯔꯕꯁꯨ ꯌꯥꯏ, ꯅꯠꯇ꯭ꯔꯒ ꯅꯨꯡꯊꯤꯜꯒꯤ ꯑꯆꯥꯄꯣꯠ ꯑꯣꯏꯅ ꯆꯥꯔꯕꯁꯨ ꯌꯥꯏ꯫ ꯄꯨꯡꯗꯣꯟꯗ ꯑꯦꯂꯔꯖꯤꯛ ꯑꯣꯏꯕ ꯃꯤꯑꯣꯏꯁꯤꯡꯅ ꯀꯣꯝꯂꯥ ꯑꯃꯗꯤ ꯁ꯭ꯇ꯭ꯔꯣꯕꯦꯔꯤꯒꯨꯝꯕꯁꯤꯡꯅ ꯃꯍꯨꯠ ꯁꯤꯟꯕ ꯌꯥꯏ꯫ ꯃꯤꯔꯣꯜꯂꯤꯉꯩ ꯃꯇꯝꯗ ꯑꯦꯚꯣꯀꯥꯗꯣ ꯆꯥꯕꯒꯤ ꯃꯊꯧ ꯇꯥꯕ ꯃꯔꯨꯑꯣꯏꯕ ꯃꯔꯝꯁꯤꯡ꯫ ꯑꯦꯚꯣꯀꯥꯗꯣ ꯍꯥꯏꯔꯤꯕ ꯎꯍꯩ ꯑꯁꯤ ꯅꯨꯄꯤ ꯑꯃꯁꯨꯡ ꯅꯨꯄꯥ ꯑꯅꯤꯃꯛꯀꯤ ꯑꯣꯏꯅ ꯐꯔꯇꯤꯂꯤꯇꯤ ꯐ꯭ꯔꯨꯏꯠ ꯍꯥꯏꯅ ꯈꯪꯅꯩ꯫ ꯃꯁꯤꯒꯤ ꯃꯔꯨ ꯑꯃꯇꯪ ꯄꯥꯟꯕ ꯎꯍꯩ ꯑꯁꯤ ꯄꯦꯔꯤꯀꯟꯁꯦꯞꯁꯅꯦꯜ ꯄꯦꯔꯤꯌꯗ ꯃꯅꯨꯡꯗ ꯈꯛꯇꯪ ꯆꯥꯕ ꯅꯠꯇꯅ ꯃꯤꯔꯣꯜꯂꯤꯉꯩ ꯃꯇꯝꯒꯤ ꯃꯅꯨꯡꯗꯁꯨ ꯆꯥꯅꯩ꯫ ꯕꯇꯔ ꯐ꯭ꯔꯨꯠ ꯍꯥꯏꯔꯒꯁꯨ ꯈꯪꯅꯔꯤꯕ ꯑꯦꯚꯣꯀꯥꯗꯣ ꯑꯁꯤ ꯅꯥꯁꯄꯥꯇꯤꯒꯤ ꯃꯑꯣꯡ ꯃꯥꯟꯕ ꯗꯥꯔꯛ ꯒ꯭ꯔꯤꯟ ꯃꯆꯨ ꯑꯣꯏꯕ ꯑꯃꯗꯤ ꯕꯣꯇꯥꯅꯤꯀꯦꯜ ꯑꯣꯏꯅ ꯃꯁꯤꯕꯨ ꯃꯔꯨ ꯑꯃꯈꯛꯇꯪ ꯄꯥꯟꯕ ꯕꯦꯔꯤ ꯍꯥꯏꯔꯒꯁꯨ ꯈꯪꯅꯩ꯫ ꯃꯁꯤꯒꯤ ꯃꯍꯥꯎ ꯑꯃꯁꯨꯡ ꯅ꯭ꯌꯨꯇ꯭ꯔꯤꯁꯟꯒꯤꯗꯃꯛ ꯎꯍꯩ ꯑꯁꯤ ꯁꯤꯖꯤꯟꯅꯐꯝ ꯌꯥꯝꯅ ꯄꯥꯛ ꯆꯥꯎꯏ꯫ ꯑꯗꯨꯕꯨ ꯂꯥꯛꯂꯤꯕ ꯋꯥꯍꯪꯗꯤ ꯃꯁꯤ ꯃꯤꯔꯣꯜꯂꯤꯉꯩ ꯃꯇꯝꯗ ꯆꯥꯕ ꯌꯥꯕꯔꯥ ꯍꯥꯏꯕꯁꯤꯅꯤ꯫ ꯃꯁꯤꯒꯤ ꯃꯇꯥꯡꯗ ꯑꯀꯨꯞꯄ ꯃꯔꯣꯜꯁꯤꯡ ꯈꯪꯃꯤꯟꯅꯁꯤ꯫ ꯑꯦꯚꯣꯀꯥꯗꯣ ꯑꯁꯤ ꯐꯣꯂꯦꯠ ꯑꯃꯁꯨꯡ ꯄꯣꯇꯥꯁꯤꯌꯝꯅꯆꯤꯡꯕ ꯄꯨꯛꯅꯨꯡꯒꯤ ꯑꯉꯥꯡ ꯆꯥꯎꯈꯠꯂꯛꯄ ꯑꯃꯁꯨꯡ ꯗꯦꯕꯂꯞꯃꯦꯟꯠꯀꯤꯗꯃꯛ ꯃꯔꯨꯑꯣꯏꯕ ꯅ꯭ꯌꯨꯇ꯭ꯔꯤꯌꯦꯟꯠꯁꯤꯡ ꯆꯥꯡ ꯋꯥꯡꯅ ꯌꯥꯎꯕ ꯃꯔꯝꯅ ꯃꯃꯥ ꯑꯣꯏꯒꯗꯧꯔꯤꯕ ꯅꯨꯄꯤꯁꯤꯡꯒꯤ ꯗꯥꯏꯠꯇ ꯌꯥꯎꯍꯟꯕ ꯌꯥꯏ꯫ ꯎꯍꯩ ꯑꯁꯤ ꯑꯐꯕ ꯐꯦꯠꯁꯤꯡ ꯑꯃꯗꯤ ꯑꯇꯣꯞꯄ ꯚꯤꯇꯥꯃꯤꯟꯁꯤꯡ ꯑꯃꯁꯨꯡ ꯃꯤꯅꯔꯦꯜꯁꯤꯡꯅ ꯄꯤꯛ ꯊꯟꯅ ꯌꯥꯎꯏ꯫ ꯃꯈꯣꯏꯁꯤꯡ ꯑꯁꯤ ꯃꯤꯔꯣꯟꯕꯤꯗ ꯀꯥꯟꯅꯕ ꯄꯤꯕ ꯄꯣꯠꯂꯝ ꯉꯥꯛꯇꯅꯤ꯫ ꯑꯦꯚꯣꯀꯥꯗꯣ ꯆꯥꯕꯅ ꯄꯤꯕ ꯍꯛꯁꯦꯜꯒꯤ ꯑꯣꯏꯕ ꯀꯥꯟꯅꯕ ꯀꯌꯥ ꯈꯪꯃꯤꯟꯅꯁꯤ꯫ ꯑꯍꯥꯟꯕꯗ, ꯐꯣꯂꯦꯠ ꯃꯔꯥꯡ ꯀꯥꯏꯅ ꯌꯥꯎꯏ꯫ ꯐꯣꯂꯦꯠ ꯅꯠꯇ꯭ꯔꯒ ꯐꯣꯂꯤꯛ ꯑꯦꯁꯤꯗ ꯃꯇꯤꯛ ꯆꯥꯅ ꯌꯥꯎꯗꯕꯅ ꯑꯉꯥꯡ ꯄꯣꯛꯂꯛꯄꯗ ꯕꯔꯊ ꯗꯤꯐꯦꯛꯁꯤꯡ ꯌꯥꯎꯍꯜꯂꯛꯏ꯫ ꯃꯔꯝ ꯑꯗꯨꯅ ꯄꯨꯛꯅꯨꯡꯒꯤ ꯑꯉꯥꯡ ꯑꯗꯨꯗ ꯅꯤꯡꯊꯤꯅ ꯆꯥꯎꯈꯠꯂꯛꯅꯕ ꯑꯃꯗꯤ ꯍꯛꯆꯥꯡ ꯀꯌꯥꯠꯁꯤꯡ ꯗꯦꯕꯂꯞꯃꯦꯟ ꯇꯧꯔꯛꯅꯕꯒꯤꯗꯃꯛ ꯐꯣꯂꯤꯛ ꯑꯦꯁꯤꯗ ꯃꯇꯤꯛ ꯆꯥꯅ ꯄꯤꯕ ꯃꯊꯧ ꯇꯥꯏ꯫ ꯎꯍꯩ ꯑꯁꯤꯒꯤ ꯀꯞ ꯇꯪꯈꯥꯏ ꯑꯃꯅ ꯐꯣꯂꯤꯛ ꯑꯦꯁꯤꯗ ꯃꯥꯏꯀ꯭ꯔꯣꯒ꯭ꯔꯥꯝ 5 ꯄꯤ꯫ ꯑꯅꯤꯁꯨꯕꯗ, ꯑꯦꯅꯤꯃꯤꯌꯥ ꯐꯍꯜꯂꯤ꯫ ꯃꯤꯔꯣꯜꯂꯤꯉꯩ ꯃꯅꯨꯡꯗ ꯑꯥꯏꯔꯟ ꯋꯥꯠꯄꯅ ꯃꯤꯔꯣꯜꯂꯤꯕꯤ ꯅꯨꯄꯤ ꯑꯗꯨꯗ ꯑꯦꯅꯤꯃꯤꯌꯥ ꯅꯥꯍꯜꯂꯛꯄ ꯌꯥꯏ꯫ ꯑꯦꯚꯣꯀꯥꯗꯣꯗ ꯃꯤꯔꯣꯜꯂꯤꯉꯩ ꯃꯅꯨꯡꯒꯤ ꯃꯊꯧ ꯇꯥꯕ ꯑꯥꯏꯔꯟꯒꯤ ꯆꯥꯡ ꯅꯤꯡꯊꯤꯅ ꯌꯥꯎꯏ꯫ ꯑꯍꯨꯝꯁꯨꯕꯗ, ꯗꯥꯏꯖꯦꯁꯟ ꯐꯒꯠꯍꯜꯂꯤ꯫ ꯆꯈꯥꯎꯒꯤ ꯑꯣꯏꯕ ꯑꯅꯥꯕꯁꯤꯡ ꯑꯃꯗꯤ ꯈꯣꯡ ꯍꯥꯝꯕ ꯅꯨꯡꯉꯥꯏꯇꯕ ꯍꯥꯏꯕ ꯑꯁꯤ ꯃꯤꯔꯣꯜꯂꯤꯉꯩ ꯃꯇꯝꯗ ꯇꯣꯏꯅ ꯊꯦꯡꯅꯒꯜꯂꯤ꯫ ꯑꯦꯚꯣꯀꯥꯗꯣꯗ ꯃꯔꯥꯡ ꯀꯥꯏꯅ ꯌꯥꯎꯕ ꯐꯥꯏꯕꯔꯅ ꯗꯥꯏꯖꯦꯁꯟꯗ ꯃꯇꯦꯡ ꯄꯥꯡꯗꯨꯅ ꯈꯣꯡ ꯍꯥꯝꯕ ꯅꯨꯡꯉꯥꯏꯍꯜꯂꯤ꯫ ꯃꯔꯤꯁꯨꯕꯗ, ꯚꯤꯇꯥꯃꯤꯟꯁꯤꯡ ꯃꯈꯜ ꯀꯌꯥ ꯑꯃ ꯌꯥꯎꯏ꯫ ꯎꯍꯩ ꯑꯁꯤ vitamin B1, vitamin B2, vitamin B5, vitamin B6, vitamin C, vitamin E ꯑꯃꯁꯨꯡ ꯚꯤꯇꯥꯃꯤꯟ Kꯅꯆꯤꯡꯕ ꯄꯤꯛ ꯊꯟꯅ ꯌꯥꯎꯏ꯫ ꯍꯥꯏꯔꯤꯕ ꯄꯨꯝꯅꯃꯛ ꯑꯁꯤ ꯃꯦꯇꯔꯅꯦꯜ ꯗꯥꯏꯠꯀꯤꯗꯃꯛ ꯇꯉꯥꯏ ꯐꯗꯕ ꯉꯥꯛꯇꯅꯤ ꯑꯃꯗꯤ ꯄꯨꯛꯅꯨꯡꯒꯤ ꯑꯉꯥꯡꯅ ꯆꯥꯎꯈꯠꯂꯛꯅꯕꯒꯤꯗꯃꯛ ꯃꯔꯨ ꯑꯣꯏ꯫ ꯃꯉꯥꯁꯨꯕꯗ, ꯃꯣꯔꯅꯤꯡ ꯁꯤꯛꯅꯦꯁ ꯐꯍꯜꯂꯤ꯫ ꯃꯁꯤꯁꯨ ꯃꯤꯔꯣꯟꯕꯒꯤ ꯉꯜꯂꯤꯉꯩ ꯃꯇꯝꯗ ꯇꯣꯏꯅ ꯊꯦꯡꯅꯕ, ꯃꯤꯔꯣꯟꯕꯤ ꯅꯨꯄꯤ ꯑꯗꯨꯕꯨ ꯑꯍꯥꯟꯕ ꯊꯥ 3 ꯑꯗꯨꯗ ꯑꯗꯨꯛꯀꯤ ꯃꯇꯤꯛ ꯋꯥꯍꯟꯕ ꯃꯤꯔꯣꯟꯕꯒꯤ ꯂꯥꯏꯑꯣꯡꯅꯤ꯫ ꯈꯨꯗꯣꯡꯆꯥꯗꯕ ꯑꯁꯤ ꯃꯥꯌꯣꯛꯅꯕꯗ ꯚꯤꯇꯥꯃꯤꯟ C ꯃꯔꯥꯡ ꯀꯥꯏꯅ ꯌꯥꯎꯕ ꯑꯦꯚꯣꯀꯥꯗꯣ ꯑꯁꯤ ꯑꯁꯨꯛꯀꯤ ꯃꯇꯤꯛ ꯀꯥꯟꯅꯩ꯫ ꯇꯔꯨꯛꯁꯨꯕꯗ, ꯀꯣꯂꯦꯁꯇ꯭ꯔꯣꯜ ꯑꯃꯁꯨꯡ ꯁꯨꯒꯔ ꯂꯦꯚꯦꯜ ꯃꯦꯟꯇꯦꯟ ꯇꯧꯏ꯫ ꯑꯦꯚꯣꯀꯥꯗꯣ ꯆꯥꯡ ꯅꯥꯏꯅ ꯆꯥꯕꯅ ꯃꯤꯔꯣꯜꯂꯤꯉꯩ ꯃꯅꯨꯡꯗ ꯀꯣꯂꯦꯁꯇ꯭ꯔꯣꯜ ꯑꯃꯁꯨꯡ ꯁꯨꯒꯔ ꯂꯦꯚꯦꯜꯒꯤ ꯆꯥꯡ ꯆꯥꯅ ꯊꯝꯕꯗ ꯃꯇꯦꯡ ꯄꯥꯡꯏ꯫ ꯇꯔꯦꯠꯁꯨꯕꯗ, ꯑꯉꯥꯡꯒꯤ ꯕ꯭ꯔꯦꯟ ꯗꯦꯕꯂꯞꯃꯦꯟ ꯐꯒꯠꯍꯜꯂꯤ꯫ ꯑꯦꯚꯣꯀꯥꯗꯣ ꯀꯞ ꯑꯃꯈꯛꯇꯪꯗ ꯀꯣꯂꯤꯟ ꯃꯤꯂꯤꯒ꯭ꯔꯥꯝ 22 ꯌꯥꯎꯏ꯫ ꯃꯁꯤ ꯄꯨꯛꯅꯨꯡꯒꯤ ꯑꯉꯥꯡꯒꯤ ꯕ꯭ꯔꯦꯟ ꯑꯃꯁꯨꯡ ꯅꯔꯚꯁ ꯗꯦꯕꯂꯞꯃꯦꯟꯠꯀꯤꯗꯃꯛ ꯃꯊꯧ ꯇꯥꯏ꯫ ꯅꯤꯄꯥꯜꯁꯨꯕꯗ, ꯃꯤꯅꯔꯦꯜꯁꯤꯡ ꯃꯔꯥꯡ ꯀꯥꯏꯅ ꯌꯥꯎꯏ꯫ ꯑꯦꯚꯣꯀꯥꯗꯣꯗ calcium, potassium, magnesium, niacin, phosphorus, copper, zinc ꯑꯃꯁꯨꯡ ꯃꯦꯡꯒꯅꯤꯁ ꯃꯔꯥꯡ ꯀꯥꯏꯅ ꯌꯥꯎꯏ꯫ ꯍꯥꯏꯔꯤꯕꯁꯤꯡ ꯑꯁꯤ ꯃꯤꯔꯣꯜꯂꯤꯉꯩ ꯃꯅꯨꯡꯗ ꯃꯊꯧ ꯇꯥꯕ ꯄꯣꯠꯂꯝ ꯉꯥꯛꯇꯅꯤ꯫ ꯃꯥꯄꯜꯁꯨꯕꯗ, ꯍꯛꯆꯥꯡꯅ ꯅ꯭ꯌꯨꯇ꯭ꯔꯤꯌꯦꯟꯠꯁꯤꯡ ꯆꯨꯞꯁꯤꯟꯕꯗ ꯃꯇꯦꯡ ꯄꯥꯡꯏ꯫ ꯑꯦꯚꯣꯀꯥꯗꯣꯅ ꯅ꯭ꯌꯨꯇ꯭ꯔꯤꯌꯦꯟꯠꯁꯤꯡ ꯄꯤꯕꯗ ꯅꯠꯇꯅ ꯍꯛꯆꯥꯡꯅ ꯑꯇꯣꯞꯄ ꯆꯤꯟꯖꯥꯛꯁꯤꯡꯗꯒꯤ ꯃꯆꯤ ꯑꯣꯏꯕ ꯄꯣꯠꯂꯝꯁꯤꯡ ꯆꯨꯞꯁꯤꯟꯕꯗꯁꯨ ꯃꯇꯦꯡ ꯄꯥꯡꯏ꯫ ꯈꯨꯗꯝ ꯑꯣꯏꯅ, ꯂꯩꯕꯥꯛ ꯃꯪꯒ꯭ꯔꯥ, ꯑꯁꯪꯕ ꯃꯅꯥ ꯃꯁꯤꯡ ꯑꯃꯁꯨꯡ ꯀꯦꯔꯣꯇꯤꯟꯅꯆꯤꯡꯕꯁꯤꯡꯗ ꯌꯥꯎꯕ ꯐꯦꯠ ꯁꯣꯂꯨꯕꯜ ꯚꯤꯇꯥꯃꯤꯟꯁꯤꯡꯕꯨ ꯍꯛꯆꯥꯡꯅ ꯆꯨꯞꯁꯤꯟꯕꯗ ꯑꯦꯚꯣꯀꯥꯗꯣꯅ ꯃꯇꯦꯡ ꯄꯥꯡꯏ꯫ 10ꯁꯨꯕꯗ, ꯑꯐꯕ ꯐꯦꯠ ꯄꯤꯛ ꯊꯟꯅ ꯌꯥꯎꯏ꯫ ꯃꯤꯔꯣꯜꯂꯤꯉꯩ ꯃꯅꯨꯡꯗꯗꯤ ꯄꯨꯛꯅꯨꯡꯒꯤ ꯑꯉꯥꯡ ꯑꯗꯨ ꯆꯥꯎꯈꯠꯂꯛꯅꯕꯒꯤꯗꯃꯛ ꯑꯍꯦꯟꯕ ꯀꯦꯂꯣꯔꯤꯁꯤꯡ ꯃꯊꯧ ꯇꯥꯏ, ꯑꯃꯗꯤ ꯃꯁꯤꯒꯤꯗꯃꯛ ꯑꯐꯕ ꯐꯦꯠꯁꯤꯡ ꯃꯊꯧ ꯇꯥꯏ꯫ ꯑꯦꯚꯣꯀꯥꯗꯣꯗ ꯑꯣꯃꯦꯒꯥ 3 ꯑꯃꯁꯨꯡ ꯑꯣꯃꯦꯒꯥ 6 ꯐꯦꯇꯤ ꯑꯦꯁꯤꯗꯁꯤꯡ ꯌꯥꯎꯏ꯫ ꯃꯈꯣꯏꯁꯤꯡ ꯑꯁꯤ ꯄꯨꯛꯅꯨꯡꯒꯤ ꯑꯉꯥꯡ ꯑꯗꯨꯒꯤꯗꯃꯛ ꯑꯃꯗꯤ ꯃꯃꯥ ꯑꯗꯨꯒꯤꯗꯃꯛ ꯀꯥꯟꯅꯩ꯫ 11ꯁꯨꯕꯗ, ꯍꯛꯆꯥꯡꯒꯤ ꯑꯔꯨꯝꯕ ꯍꯦꯟꯒꯠꯄꯒꯤ ꯔꯤꯁꯛ ꯍꯟꯊꯍꯜꯂꯤ꯫ ꯑꯦꯚꯣꯀꯥꯗꯣ ꯑꯁꯤ ꯗꯥꯏꯇꯔꯤ ꯐꯥꯏꯕꯔ ꯆꯥꯡ ꯋꯥꯡꯅ ꯌꯥꯎꯕꯅ ꯍꯛꯆꯥꯡꯒꯤ ꯑꯔꯨꯝꯕ ꯀꯥ ꯍꯦꯟꯅ ꯍꯦꯟꯒꯠꯂꯛꯄ ꯌꯥꯕꯒꯤ ꯆꯥꯡ ꯍꯟꯊꯍꯜꯂꯤ꯫ ꯃꯁꯤꯗ ꯌꯥꯎꯔꯤꯕ ꯐꯥꯏꯕꯔꯁꯤꯡ ꯑꯁꯤꯒꯤ ꯆꯥꯗ 25 ꯔꯣꯝꯗꯤ ꯗꯥꯏꯖꯦꯁꯇꯤꯚ ꯇ꯭ꯔꯦꯛꯇ ꯌꯥꯎꯕ ꯕꯦꯛꯇꯦꯔꯤꯌꯥꯁꯤꯡꯗ ꯀꯥꯟꯅꯕ ꯄꯤꯕ ꯑꯃꯗꯤ ꯃꯦꯇꯥꯕꯣꯂꯤꯛ ꯍꯦꯜꯊ ꯐꯒꯠꯍꯟꯕ ꯁꯣꯂꯨꯕꯜ ꯐꯥꯏꯕꯔꯅꯤ꯫ 12ꯁꯨꯕꯗ, ꯄ꯭ꯔꯤꯑꯦꯀ꯭ꯂꯦꯝꯁꯤꯌꯥꯒꯤ ꯔꯤꯁꯛ ꯍꯟꯊꯍꯜꯂꯤ꯫ ꯎꯍꯩ ꯑꯁꯤꯗ ꯌꯥꯎꯔꯤꯕ ꯆꯥꯡ ꯋꯥꯡꯂꯕ ꯄꯣꯇꯥꯁꯤꯌꯝ ꯑꯁꯤꯅ ꯃꯤꯔꯣꯜꯂꯤꯕꯤ ꯅꯨꯄꯤꯁꯤꯡꯗ ꯄ꯭ꯔꯤꯑꯦꯀ꯭ꯂꯦꯝꯁꯤꯌꯥꯒꯤ ꯅꯥꯔꯛꯄ ꯌꯥꯕꯒꯤ ꯆꯥꯡ ꯍꯟꯊꯍꯟꯕꯗ ꯃꯇꯦꯡ ꯄꯥꯡꯏ, ꯃꯔꯝꯗꯤ ꯄꯣꯇꯥꯁꯤꯌꯝꯅ ꯕ꯭ꯂꯗ ꯄ꯭ꯔꯦꯁꯔ ꯍꯟꯊꯍꯜꯂꯤ꯫ ꯃꯔꯝ ꯑꯗꯨꯅ ꯃꯁꯤꯅ ꯇꯨꯡꯒꯤ ꯍꯥꯔꯠꯀꯤ ꯏꯁꯨꯁꯤꯡ ꯂꯩꯔꯛꯄ ꯌꯥꯕꯒꯤ ꯔꯤꯁꯛꯁꯨ ꯍꯟꯊꯍꯜꯂꯤ꯫ ꯂꯧꯈꯠꯄ ꯌꯥꯕ ꯆꯦꯛꯁꯤꯟ ꯊꯧꯔꯥꯡꯁꯤꯡꯗꯤ ꯃꯤꯠꯇ ꯈꯨꯠꯅ ꯈꯛ ꯁꯣꯛꯂꯣꯏꯗꯕꯅꯤ꯫ ꯂꯨꯝꯕꯨ ꯂꯨꯝꯕꯨ ꯁꯥꯕ ꯏꯁꯤꯡ ꯑꯃꯁꯨꯡ ꯁꯥꯄꯣꯟ ꯁꯤꯖꯤꯟꯅꯔꯒ ꯈꯨꯠꯁꯥ ꯇꯣꯏꯅ ꯍꯥꯝꯗꯣꯛꯀꯗꯕꯅꯤ꯫ ꯃꯤꯠꯇꯒꯤ ꯃꯍꯤ ꯇꯥꯔꯛꯂꯕꯗꯤ ꯂꯁꯤꯡ ꯃꯆꯦꯠ ꯑꯃꯅ ꯁꯦꯡꯅ ꯇꯩꯊꯣꯛꯀꯗꯕꯅꯤ ꯑꯃꯁꯨꯡ ꯃꯗꯨꯒꯤ ꯃꯇꯨꯡꯗ ꯈꯨꯠ ꯍꯥꯝꯗꯣꯛꯀꯗꯕꯅꯤ꯫ ꯃꯣꯝꯄꯥꯛ ꯐꯤꯗꯛ, ꯃꯣꯟꯈꯨꯝ ꯑꯃꯗꯤ ꯇꯥꯋꯦꯜꯅꯆꯤꯡꯕ ꯄꯨꯝꯅꯃꯛ ꯏꯁꯤꯡ ꯑꯁꯥꯕꯗ ꯁꯥꯄꯣꯟ ꯅꯣꯏꯔꯒ ꯁꯨꯗꯣꯛꯀꯗꯕꯅꯤ꯫ ꯅꯣꯡꯖꯨ ꯊꯥ ꯂꯥꯛꯄꯗ ꯃꯤꯠꯀꯤ ꯂꯥꯏꯅꯥ ꯁꯟꯗꯣꯔꯛꯄꯗ ꯆꯦꯛꯁꯤꯟꯒꯗꯕꯁꯤꯡ꯫ ꯅꯣꯡꯖꯨ ꯊꯥ ꯌꯧꯁꯤꯜꯂꯛꯄꯗ ꯃꯤꯠꯀꯤ ꯂꯧꯅꯒꯟꯕ ꯂꯥꯏꯅꯥ ꯀꯌꯥ ꯁꯟꯗꯣꯔꯛꯄ ꯌꯥꯕ ꯃꯔꯝꯅ, ꯃꯤꯠ ꯉꯥꯡꯕ, ꯄꯣꯝꯈꯠꯄ ꯅꯠꯇ꯭ꯔꯒ ꯁꯥꯔꯤ ꯁꯥꯔꯤ ꯂꯥꯎꯔꯛꯄ ꯇꯥꯔꯕꯗꯤ ꯇꯔꯥꯏꯅ ꯂꯧꯔꯣꯏꯗꯕꯅꯤ ꯍꯥꯏꯅ ꯍꯦꯜꯊ ꯑꯦꯛꯁꯄꯔꯠꯁꯤꯡꯅ ꯐꯣꯡꯗꯣꯛꯂꯤ꯫ ꯅꯣꯡꯖꯨ ꯊꯥ ꯃꯇꯝꯗ ꯀꯟꯖꯪꯇꯤꯚꯥꯏꯇꯤꯁ, ꯀꯣꯔꯅꯤꯌꯦꯜ ꯑꯜꯁꯔ ꯅꯠꯇ꯭ꯔꯒ ꯁ꯭ꯇꯥꯏ ꯂꯥꯏꯆꯠ ꯍꯦꯛ ꯍꯦꯛ ꯁꯟꯗꯣꯛꯀꯟꯕ ꯃꯔꯝꯅ, ꯃꯤꯠ ꯈꯖꯤꯛꯇꯪ ꯅꯨꯡꯉꯥꯏꯔꯛꯇꯕꯗ ꯑꯣꯞꯊꯥꯜꯃꯣꯂꯣꯖꯤꯁ ꯑꯃꯗ ꯌꯦꯡꯊꯣꯛꯄ ꯃꯊꯧ ꯇꯥꯏ꯫ ꯑꯣꯞꯊꯥꯜꯃꯣꯂꯣꯖꯤꯁꯁꯤꯡꯅ ꯍꯥꯏꯔꯤ, ꯀꯥꯂꯦꯟ ꯊꯥ ꯃꯇꯝꯗ ꯅꯨꯡꯁꯥꯒꯤ ꯃꯩꯁꯥꯅ ꯈꯥꯡꯕ ꯉꯝꯗꯕ ꯃꯈꯩ ꯑꯣꯂꯥꯡꯕ ꯐꯥꯎꯍꯜꯂꯕ ꯃꯇꯨꯡꯗ ꯀꯨꯝꯒꯤ ꯅꯣꯡ ꯆꯨꯔꯛꯄꯗ ꯃꯤꯄꯨꯝ ꯈꯨꯗꯤꯡꯃꯛ ꯍꯔꯥꯎꯅꯩ꯫ ꯑꯗꯨꯕꯨ ꯅꯣꯡꯒꯤ ꯏꯁꯤꯡꯅ ꯃꯈꯜ ꯀꯌꯥꯒꯤ ꯂꯥꯏꯅꯥ ꯁꯣꯛꯍꯜꯂꯛꯄ ꯌꯥꯏ ꯍꯥꯏꯅ ꯃꯤꯑꯣꯏ ꯑꯌꯥꯝꯕꯅ ꯈꯪꯅꯗꯦ꯫ ꯅꯣꯡꯖꯨ ꯊꯥꯗ ꯇꯣꯏꯅ ꯃꯥꯌꯣꯛꯅꯕ ꯂꯥꯏꯅꯥꯁꯤꯡꯗꯤ ꯀꯟꯖꯪꯇꯤꯚꯥꯏꯇꯤꯁ, ꯁ꯭ꯇꯥꯏ, ꯃꯩꯕꯣꯃꯥꯏꯇꯤꯁ, ꯗ꯭ꯔꯥꯏ ꯑꯥꯏ ꯑꯃꯁꯨꯡ ꯀꯣꯔꯅꯤꯌꯦꯜ ꯑꯜꯁꯔ ꯑꯁꯤꯅꯆꯤꯡꯕꯁꯤꯡꯅꯤ꯫ ꯁꯦꯟꯇꯔ ꯐꯣꯔ ꯁ꯭ꯇꯥꯏ, CFSꯀꯤ ꯆꯦꯌꯔꯃꯦꯟ ꯃꯅꯤꯄꯥꯜ ꯁꯆꯗꯦꯕꯅ ꯍꯥꯏꯈꯤ ꯃꯗꯨꯗꯤ ꯃꯤꯠ ꯇꯥꯡꯍꯟꯕ ꯌꯥꯕ ꯃꯔꯝꯅ ꯀꯣꯔꯅꯤꯌꯦꯜ ꯑꯜꯁꯔ ꯍꯥꯏꯕꯁꯤ ꯈꯨꯗꯣꯡꯊꯤꯅꯤꯡꯉꯥꯏ ꯑꯣꯏꯕ ꯂꯥꯏꯅꯥ ꯑꯃꯅꯤ꯫ ꯚꯥꯏꯔꯦꯜ, ꯕꯦꯛꯇꯦꯔꯤꯌꯥ ꯅꯠꯇ꯭ꯔꯒ ꯐꯪꯒꯦꯜ ꯏꯟꯐꯦꯛꯁꯟꯁꯤꯡꯅ ꯊꯣꯛꯍꯜꯂꯛꯄ ꯀꯣꯔꯅꯤꯌꯦꯜ ꯏꯟꯐꯦꯛꯁꯟꯁꯤꯡꯅ ꯃꯤꯠ ꯉꯥꯡꯕ, ꯃꯤꯠ ꯅꯥꯕ, ꯃꯤꯠꯇꯒꯤ ꯃꯍꯤ ꯇꯥꯔꯛꯄ ꯑꯃꯁꯨꯡ ꯎꯕ ꯉꯝꯕꯒꯤ ꯃꯇꯤꯛ ꯃꯌꯥꯏ ꯍꯟꯊꯍꯜꯂꯛꯄ ꯃꯔꯝꯅ ꯀꯅꯥꯒꯨꯝꯕ ꯃꯤꯑꯣꯏ ꯑꯃꯕꯨ ꯃꯤꯠ ꯇꯥꯡꯍꯜꯂꯛꯄ ꯌꯥꯏ꯫ ꯅꯣꯡꯖꯨ ꯊꯥꯗ ꯈ꯭ꯋꯥꯏꯗꯒꯤ ꯇꯣꯏꯅ ꯃꯥꯌꯣꯛꯅꯕ ꯂꯥꯏꯅꯥꯗꯤ ꯀꯟꯖꯪꯇꯤꯚꯥꯏꯇꯤꯁꯅꯤ꯫ ꯍꯥꯏꯔꯤꯕ ꯃꯇꯝ ꯑꯁꯤꯗ ꯀꯟꯖꯪꯇꯤꯚꯥꯏꯇꯤꯁꯀꯤ ꯆꯥꯡ ꯆꯥꯗ 35ꯗꯒꯤꯅ 40 ꯐꯥꯎꯕ ꯍꯦꯟꯒꯠꯂꯛꯏ꯫ ꯃꯔꯨꯑꯣꯏꯅ ꯑꯉꯥꯡꯁꯤꯡꯗ ꯈꯨꯗꯣꯡꯆꯥꯗꯕ ꯑꯁꯤ ꯍꯦꯛ ꯍꯦꯛ ꯃꯥꯌꯣꯛꯅꯩ꯫ ꯂꯥꯏꯅꯥ ꯑꯁꯤꯒꯤ ꯃꯇꯥꯡꯗ ꯃꯍꯤꯄꯥꯜ ꯁꯆꯗꯦꯕꯅ ꯍꯥꯏꯈꯤ ꯃꯗꯨꯗꯤ ꯃꯤꯠꯀꯤ ꯑꯉꯧꯕ ꯑꯃꯁꯨꯡ ꯑꯃꯨꯕ ꯁꯔꯨꯛꯇ ꯀꯟꯖꯪꯇꯤꯚꯥ ꯀꯧꯕ ꯑꯄꯥꯕ ꯀꯨꯌꯣꯝ ꯑꯃꯅ ꯀꯨꯞꯄꯤ꯫ ꯍꯥꯏꯔꯤꯕ ꯀꯨꯌꯣꯝ ꯑꯗꯨꯗ ꯏꯟꯐ꯭ꯂꯦꯃꯦꯁꯟ ꯇꯧꯕꯗꯒꯤ ꯉꯥꯛꯁꯪ ꯉꯥꯛꯁꯤꯜꯂꯛꯄꯕꯨ ꯀꯟꯖꯪꯇꯤꯚꯥꯏꯇꯤꯁ ꯀꯧꯏ꯫ ꯎꯐꯨꯜ ꯋꯥꯏꯐꯨꯜ, ꯍꯤꯗꯥꯛ ꯂꯥꯡꯊꯛ, ꯀꯣꯁꯃꯦꯇꯤꯛ ꯅꯠꯇ꯭ꯔꯒ ꯀꯟꯇꯦꯛ ꯂꯦꯟꯁꯅ ꯑꯦꯂꯔꯖꯤ ꯇꯧꯍꯟꯕꯗꯒꯤ ꯈꯨꯗꯣꯡꯆꯥꯗꯕ ꯑꯁꯤ ꯑꯣꯏꯍꯜꯂꯛꯄ ꯌꯥꯏ꯫ ꯅꯣꯡꯖꯨ ꯊꯥ ꯃꯇꯝꯗ ꯂꯧꯈꯠꯀꯗꯕ ꯃꯤꯠꯀꯤ ꯆꯦꯛꯁꯤꯟ ꯊꯧꯔꯥꯡꯁꯤꯡꯒꯤ ꯃꯇꯥꯡꯗ ꯑꯈꯪ ꯑꯍꯩꯁꯤꯡꯅ ꯍꯥꯏꯈꯤ ꯃꯗꯨꯗꯤ ꯈꯨꯠꯁꯥ ꯐꯤꯔꯣꯜ ꯑꯃꯗꯤ ꯇꯣꯏꯅ ꯁꯤꯖꯤꯟꯅꯕ ꯄꯣꯠꯂꯝꯁꯤꯡꯗꯒꯤ ꯂꯧꯅꯔꯛꯄ ꯌꯥꯕ ꯃꯔꯝꯅ ꯑꯇꯣꯞꯄ ꯃꯤꯑꯣꯏꯒ ꯐꯗꯤ ꯐꯤꯔꯣꯜ ꯑꯃꯗꯤ ꯑꯇꯩ ꯄꯣꯠꯂꯝꯁꯤꯡ ꯈꯛ ꯄꯨꯜꯂꯣꯏꯗꯕꯅꯤ꯫ ꯅꯣꯡꯖꯨ ꯊꯥ ꯃꯇꯝꯗ ꯃꯤꯠ ꯏꯀꯪ ꯀꯪꯂꯕꯗꯤ ꯇꯔꯥꯏꯅ ꯈꯛ ꯂꯧꯔꯣꯏꯗꯕꯅꯤ ꯍꯥꯏꯅ ꯑꯈꯪ ꯑꯍꯩꯁꯤꯡꯅ ꯐꯣꯡꯗꯣꯛꯈꯤ꯫ ꯗꯦꯜꯍꯤꯒꯤ ꯑꯣꯞꯊꯥꯜꯃꯤꯛ ꯁꯔꯖꯟ ꯔꯤꯇꯤꯀꯥ ꯁꯆꯗꯦꯕꯅ ꯍꯥꯏꯈꯤ ꯃꯗꯨꯗꯤ ꯀꯝꯄ꯭ꯌꯨꯇꯔ ꯑꯃꯁꯨꯡ ꯁ꯭ꯃꯥꯔꯠꯐꯣꯟ ꯁꯤꯖꯤꯟꯅꯕꯒ ꯂꯣꯏꯅꯅ ꯑꯦꯌꯔ ꯀꯟꯗꯤꯁꯟꯒꯤ ꯀꯥ ꯃꯅꯨꯡꯗ ꯂꯩꯕꯅ ꯃꯤꯠ ꯏꯀꯪ ꯀꯪꯕꯒꯤ ꯈꯨꯗꯣꯡꯆꯥꯗꯕ ꯑꯣꯏꯍꯜꯂꯛꯏ꯫ ꯃꯁꯤꯅ ꯃꯔꯝ ꯑꯣꯏꯔꯗꯨꯅ ꯃꯤꯠ ꯁꯥꯔꯤ ꯁꯥꯔꯤ ꯂꯥꯎꯕꯒ ꯂꯣꯏꯅꯅ ꯃꯌꯦꯛ ꯁꯦꯡꯅ ꯎꯕ ꯉꯝꯂꯛꯇꯦ ꯑꯃꯁꯨꯡ ꯃꯤꯠ ꯅꯨꯡꯉꯥꯏꯔꯛꯇꯦ꯫ ꯄꯨꯝꯅꯃꯛ ꯑꯁꯤꯒꯤ ꯃꯊꯛꯇ ꯃꯤꯠꯀꯤ ꯑꯣꯏꯜ ꯒ꯭ꯂꯥꯟꯗ ꯏꯟꯐꯦꯛꯁꯟ ꯇꯧꯕꯗꯒꯤ ꯃꯤꯠꯄꯥꯟ ꯄꯣꯝꯈꯠꯂꯛꯏ꯫ ꯃꯁꯤꯅ ꯃꯔꯝ ꯑꯣꯏꯔꯗꯨꯅ ꯃꯤꯠ ꯉꯥꯡꯁꯤꯜꯂꯛꯄꯒ ꯂꯣꯏꯅꯅ ꯅꯥꯏ ꯆꯥꯔꯛꯏ꯫ ꯅꯨꯡꯅꯥꯡꯕ ꯄꯣꯛꯅꯤꯡꯉꯥꯏ ꯑꯣꯏꯔꯤꯕꯗꯤ ꯑꯅꯧꯕ ꯚꯥꯏꯔꯁ ꯃꯈꯜ ꯑꯃꯅ ꯃꯤꯠꯀꯤ ꯂꯥꯏꯅꯥ ꯑꯣꯏꯍꯜꯂꯛꯄꯒꯤ ꯈꯨꯗꯝ ꯊꯦꯡꯅꯕꯒꯤ ꯃꯇꯥꯡꯗꯅꯤ꯫ ꯃꯨꯝꯕꯥꯏꯗ ꯂꯩꯕ ꯑꯗꯤꯇ꯭ꯌ ꯖꯣꯏꯇꯤ ꯑꯥꯏ ꯍꯣꯁꯄꯤꯇꯥꯜꯒꯤ ꯆꯤꯌꯔꯃꯦꯟ ꯑꯃꯁꯨꯡ ꯃꯦꯗꯤꯀꯦꯜ ꯗꯤꯔꯦꯛꯇꯔ S ꯅꯇꯔꯖꯟꯅ ꯍꯥꯏꯈꯤ ꯃꯗꯨꯗꯤ ꯑꯦꯗꯤꯅꯣ ꯚꯥꯏꯔꯁ ꯀꯧꯕ ꯀꯟꯖꯪꯇꯤꯚꯥꯏꯇꯤꯁ ꯚꯥꯏꯔꯁꯀꯤ ꯑꯅꯧꯕ ꯁ꯭ꯇ꯭ꯔꯦꯟ ꯑꯃ ꯊꯦꯡꯅꯕ ꯃꯔꯝꯅ ꯃꯄꯨꯡ ꯐꯥꯕ ꯚꯥꯏꯔꯣꯂꯣꯖꯤꯀꯦꯜ ꯁ꯭ꯇꯗꯤ ꯑꯃ ꯆꯠꯊꯕ ꯃꯊꯧ ꯇꯥꯏ꯫ ꯀꯟꯖꯪꯇꯤꯚꯥꯏꯇꯤꯁꯀꯤ ꯀꯦꯁ ꯑꯌꯥꯝꯕ ꯑꯦꯟꯇꯤꯕꯥꯏꯑꯣꯇꯤꯛ ꯁꯤꯖꯤꯟꯅꯔꯒ ꯆꯌꯣꯜ ꯑꯃꯒꯤ ꯃꯅꯨꯡꯗ ꯐꯍꯟꯕ ꯉꯝꯃꯤ꯫ ꯑꯗꯨꯕꯨ ꯀꯅꯥꯒꯨꯝꯕ ꯃꯤꯑꯣꯏ ꯈꯔꯗꯤ ꯃꯇꯝ ꯁꯥꯡꯅ ꯂꯥꯌꯦꯡꯕꯒꯤ ꯃꯊꯧ ꯇꯥꯕ ꯌꯥꯎꯏ꯫ ꯂꯥꯏꯅꯥ ꯑꯁꯤ ꯃꯤꯑꯣꯏ ꯑꯃꯗꯒꯤ ꯑꯇꯣꯞꯄ ꯑꯃꯗ ꯏꯔꯥꯏ ꯂꯥꯏꯅ ꯁꯟꯗꯣꯛꯄ ꯉꯝꯕ ꯃꯔꯝꯅ ꯃꯤꯄꯨꯝ ꯈꯨꯗꯤꯡꯃꯛ ꯆꯦꯛꯁꯤꯟ ꯊꯧꯔꯥꯡ ꯂꯧꯈꯠꯄꯒꯤ ꯇꯉꯥꯏ ꯐꯗꯕ ꯂꯩ꯫ ꯀꯅꯥꯒꯨꯝꯕ ꯑꯅꯥꯕ ꯃꯤꯑꯣꯏꯁꯤꯡꯅ ꯂꯥꯏꯅꯥ ꯑꯁꯤ ꯑꯇꯣꯞꯄꯗ ꯁꯟꯗꯣꯛꯈꯤꯗꯅꯕ ꯑꯅꯣꯞ ꯑꯃ ꯎꯞꯀꯗꯕꯅꯤ ꯑꯃꯁꯨꯡ ꯂꯨ ꯅꯥꯟꯕꯒꯤ ꯍꯩꯅꯕꯤ ꯊꯝꯒꯗꯕꯅꯤ꯫ ꯂꯧꯈꯠꯄ ꯌꯥꯕ ꯆꯦꯛꯁꯤꯟ ꯊꯧꯔꯥꯡꯁꯤꯡꯗꯤ ꯃꯤꯠꯇ ꯈꯨꯠꯅ ꯈꯛ ꯁꯣꯛꯂꯣꯏꯗꯕꯅꯤ꯫ ꯂꯨꯝꯕꯨ ꯂꯨꯝꯕꯨ ꯁꯥꯕ ꯏꯁꯤꯡ ꯑꯃꯁꯨꯡ ꯁꯥꯄꯣꯟ ꯁꯤꯖꯤꯟꯅꯔꯒ ꯈꯨꯠꯁꯥ ꯇꯣꯏꯅ ꯍꯥꯝꯗꯣꯛꯀꯗꯕꯅꯤ꯫ ꯃꯤꯠꯇꯒꯤ ꯃꯍꯤ ꯇꯥꯔꯛꯂꯕꯗꯤ ꯂꯁꯤꯡ ꯃꯆꯦꯠ ꯑꯃꯅ ꯁꯦꯡꯅ ꯇꯩꯊꯣꯛꯀꯗꯕꯅꯤ ꯑꯃꯁꯨꯡ ꯃꯗꯨꯒꯤ ꯃꯇꯨꯡꯗ ꯈꯨꯠ ꯍꯥꯝꯗꯣꯛꯀꯗꯕꯅꯤ꯫ ꯃꯣꯝꯄꯥꯛ ꯐꯤꯗꯛ, ꯃꯣꯟꯈꯨꯝ ꯑꯃꯗꯤ ꯇꯥꯋꯦꯜꯅꯆꯤꯡꯕ ꯄꯨꯝꯅꯃꯛ ꯏꯁꯤꯡ ꯑꯁꯥꯕꯗ ꯁꯥꯄꯣꯟ ꯅꯣꯏꯔꯒ ꯁꯨꯗꯣꯛꯀꯗꯕꯅꯤ꯫ ꯃꯤꯠꯇ ꯃꯦꯀꯞ ꯇꯧꯔꯣꯏꯗꯕꯅꯤ꯫ ꯑꯇꯣꯞꯄ ꯃꯤꯒ ꯃꯤꯠꯀꯤ ꯃꯦꯀꯞ ꯄꯨꯜꯂꯣꯏꯗꯕꯅꯤ꯫ ꯐꯗꯤ ꯇꯥꯋꯦꯜ ꯈꯛ ꯄꯨꯜꯂꯣꯏꯗꯕꯅꯤ꯫ ꯑꯅꯥꯕ ꯃꯤꯠ ꯅꯝꯅꯕ ꯍꯥꯞꯂꯨꯕ ꯃꯤꯠꯀꯤ ꯍꯤꯗꯥꯛ ꯑꯗꯨ ꯑꯇꯣꯞꯄ ꯅꯥꯗꯕ ꯅꯥꯀꯜꯗ ꯍꯥꯞꯂꯣꯏꯗꯕꯅꯤ꯫ ꯄꯨꯝꯅꯃꯛ ꯑꯁꯤꯒꯤ ꯃꯊꯛꯇ ꯈꯨꯠ ꯁꯥ ꯁꯦꯡꯅ ꯑꯃꯁꯨꯡ ꯇꯣꯏꯅ ꯍꯥꯝꯗꯣꯛꯄ ꯈꯛ ꯀꯥꯎꯔꯣꯏꯗꯕꯅꯤ꯫ ꯅꯨꯄꯥꯒꯤ ꯁꯦꯛꯁꯨꯑꯦꯜ ꯍꯦꯜꯊ, ꯃꯁꯤ ꯇꯔꯥꯏꯅ ꯂꯧꯕ ꯌꯥꯗꯦ, ꯈꯪꯕ ꯌꯥꯕ ꯃꯊꯧ ꯇꯥꯕꯁꯤꯡ꯫ ꯌꯨꯝꯕꯥꯟ ꯃꯔꯤ ꯊꯝꯅꯕꯒꯤ ꯋꯥꯐꯝ ꯑꯁꯤ ꯑꯆꯣꯞ ꯑꯔꯦꯡ ꯑꯣꯏꯅ ꯃꯇꯝ ꯄꯨꯝꯅꯃꯛꯇ ꯈꯟꯅꯗꯨꯅ ꯂꯥꯛꯂꯤ, ꯑꯃꯗꯤ ꯃꯤꯌꯥꯝꯅ ꯃꯁꯥꯒꯤ ꯁꯦꯛꯁꯨꯑꯦꯂꯤꯇꯤꯒꯤ ꯃꯇꯥꯡꯗ ꯐꯣꯡꯅ ꯋꯥꯔꯤ ꯁꯥꯅꯕ ꯄꯥꯝꯅꯗꯦ꯫ ꯍꯧꯖꯤꯛ ꯍꯧꯖꯤꯛ ꯑꯣꯏꯔꯤꯕ ꯐꯤꯕꯝ ꯑꯁꯤꯗ ꯄꯦꯟꯗꯦꯃꯤꯛ ꯑꯁꯤꯅ ꯃꯦꯟꯇꯦꯜ ꯍꯦꯜꯊ ꯈꯛꯇ ꯁꯣꯛꯍꯟꯕ ꯅꯠꯇꯅ, ꯇꯣꯉꯥꯟ ꯇꯣꯉꯥꯟꯕ ꯃꯤꯑꯣꯏꯁꯤꯡꯗ ꯂꯩꯔꯝꯕ ꯁꯦꯛꯁꯨꯑꯦꯜ ꯍꯦꯜꯊꯀꯤ ꯈꯨꯗꯣꯡꯆꯥꯗꯕꯁꯤꯡꯒꯤ ꯐꯤꯕꯝꯕꯨꯁꯨ ꯍꯦꯟꯅ ꯁꯣꯛꯆꯤꯟꯍꯜꯂꯦ꯫ ꯃꯁꯤꯒꯤ ꯃꯔꯨꯑꯣꯏꯕ ꯃꯔꯝꯁꯤꯡꯒꯤ ꯃꯅꯨꯡꯗ ꯑꯃ ꯍꯥꯏꯔꯒꯗꯤ ꯁꯤꯟꯐꯝ, ꯊꯕꯛ ꯑꯃꯁꯨꯡ ꯄꯨꯟꯁꯤꯒꯤ ꯕꯦꯂꯦꯟꯁ, ꯁꯦꯜ-ꯊꯨꯝꯒꯤ ꯈꯨꯗꯣꯡꯆꯥꯗꯕꯁꯤꯡ ꯑꯃꯗꯤ ꯑꯇꯣꯞꯄ ꯃꯤꯑꯣꯏꯁꯤꯡꯒ ꯁꯣꯁꯤꯌꯦꯂꯥꯏꯖꯦꯁꯟ ꯋꯥꯠꯂꯛꯄ ꯑꯃꯁꯨꯡ ꯂꯩꯅꯔꯝꯕ ꯃꯔꯤꯗ ꯅꯨꯡꯉꯥꯏꯇꯕ ꯊꯣꯛꯄꯅꯆꯤꯡꯕ ꯐꯦꯛꯇꯔꯁꯤꯡꯅ ꯃꯔꯝ ꯑꯣꯏꯔꯒ ꯁ꯭ꯇ꯭ꯔꯦꯁ ꯂꯩꯕ ꯍꯦꯟꯒꯠꯂꯛꯄ ꯑꯁꯤꯁꯨꯅꯤ꯫ ꯁ꯭ꯇ꯭ꯔꯦꯁꯅ ꯍꯣꯔꯃꯣꯟꯁꯤꯡꯗ ꯍꯛꯊꯦꯡꯅꯅ ꯑꯦꯐꯦꯛ ꯇꯧꯏ ꯑꯃꯗꯤ ꯃꯤꯑꯣꯏ ꯑꯃꯗ ꯐꯥꯎꯒꯗꯕ ꯌꯨꯝꯕꯥꯟ ꯃꯔꯤ ꯊꯝꯅꯤꯡꯕ ꯄꯣꯛꯄꯒꯤ ꯑꯄꯥꯝꯕ ꯑꯗꯨ ꯃꯥꯡꯍꯟꯈꯤ꯫ ꯃꯁꯤꯗꯒꯤ ꯃꯄꯨꯡ ꯑꯣꯏꯔꯤꯕ ꯃꯤꯁꯛ ꯑꯅꯤ ꯑꯗꯨꯒꯤ ꯅꯨꯡꯉꯥꯏꯅ ꯂꯩꯒꯗꯕ ꯃꯇꯝ ꯑꯗꯨꯗ ꯁꯣꯛꯍꯜꯂꯛꯏ꯫ ꯃꯁꯤꯅ ꯃꯤꯑꯣꯏ ꯑꯃꯕꯨ ꯃꯩꯈꯨ ꯁꯤꯖꯤꯟꯅꯕ ꯅꯠꯇ꯭ꯔꯒ ꯌꯨ ꯊꯛꯄꯅꯆꯤꯡꯕꯗ ꯍꯩꯅꯍꯜꯂꯛꯄꯁꯨ ꯌꯥꯏ꯫ ꯍꯥꯏꯔꯤꯕꯁꯤꯡ ꯑꯁꯤꯅ ꯄ꯭ꯔꯤꯃꯦꯆꯨꯔ ꯏꯖꯥꯀꯨꯂꯦꯁꯟ, ꯏꯔꯦꯛꯇꯥꯏꯜ ꯗꯤꯁꯐꯪꯁꯟ, ꯌꯨꯝꯕꯥꯟ ꯃꯔꯤ ꯊꯝꯅꯤꯡꯕꯒꯤ ꯑꯄꯥꯝꯕ ꯄꯣꯛꯄꯒꯤ ꯆꯥꯡ ꯍꯟꯊꯔꯛꯄ ꯑꯃꯗꯤ ꯅꯨꯄꯥꯒꯤ ꯐꯔꯇꯤꯂꯤꯇꯤꯅꯆꯤꯡꯕꯁꯤꯡꯒ ꯃꯔꯤ ꯂꯩꯅꯕ ꯈꯨꯗꯣꯡꯆꯥꯗꯕꯁꯤꯡ ꯂꯥꯛꯍꯟꯕ ꯌꯥꯏ꯫ ꯅꯨꯄꯥ ꯑꯃ ꯍꯥꯏꯕꯁꯤ ꯐꯤꯖꯤꯀꯦꯜ, ꯃꯦꯟꯇꯦꯜ ꯑꯃꯗꯤ ꯁ꯭ꯄꯤꯔꯤꯆꯨꯑꯦꯜ ꯑꯣꯏꯕ ꯂꯝꯗ ꯃꯄꯥꯡꯒꯜ ꯀꯟꯅ ꯂꯩꯒꯗꯕꯅꯤ꯫ ꯌꯨꯝꯕꯥꯟ ꯄꯨꯟꯁꯤ ꯈꯜ ꯀꯥꯏꯍꯟꯗꯅ ꯊꯝꯕꯅ ꯃꯤꯑꯣꯏ ꯑꯃꯕꯨ ꯑꯐꯕ ꯃꯔꯤ ꯂꯩꯅꯍꯟꯕ, ꯄ꯭ꯂꯥꯟ ꯄ꯭ꯔꯦꯒꯅꯦꯟꯁꯤ ꯑꯃꯗꯤ ꯂꯥꯏꯅꯥ ꯇꯤꯟꯅꯥꯁꯤꯡꯗꯒꯤ ꯉꯥꯛꯊꯣꯛꯄ ꯉꯝꯕꯅꯆꯤꯡꯕ ꯄꯨꯟꯁꯤ ꯑꯃ ꯑꯣꯏꯍꯟꯕ ꯉꯝꯃꯤ꯫ ꯃꯔꯝ ꯑꯗꯨꯅ ꯁꯦꯛꯁꯨꯑꯦꯜ ꯍꯦꯜꯊꯀꯤ ꯃꯆꯥꯛ ꯈꯨꯗꯤꯡꯃꯛꯀꯤ ꯃꯔꯝꯗ ꯑꯃꯗꯤ ꯃꯄꯨꯡ ꯐꯥꯕ ꯌꯨꯝꯕꯥꯟ ꯄꯨꯟꯁꯤ ꯑꯃ ꯐꯪꯅꯕꯒꯤꯗꯃꯛ ꯀꯔꯤ ꯃꯊꯧ ꯇꯥꯕꯒꯦ ꯍꯥꯏꯕꯒꯤ ꯃꯇꯥꯡꯗ ꯅꯤꯡꯊꯤꯅ ꯈꯪꯕ ꯍꯥꯏꯕꯁꯤ ꯇꯉꯥꯏ ꯐꯗꯕ ꯑꯃꯅꯤ꯫ ꯏꯔꯦꯛꯇꯥꯏꯜ ꯗꯤꯁꯐꯪꯁꯟ ꯍꯥꯏꯕꯁꯤ ꯀꯔꯤꯅꯣ? ꯏꯝꯄꯣꯇꯦꯟꯁ ꯍꯥꯏꯔꯒꯁꯨ ꯈꯪꯅꯕ ꯏꯔꯦꯛꯇꯥꯏꯜ ꯗꯤꯁꯐꯪꯁꯟ ꯍꯥꯏꯕꯁꯤ ꯌꯨꯝꯕꯥꯟ ꯃꯔꯤ ꯊꯝꯅꯔꯤꯉꯩ ꯃꯅꯨꯡꯗ ꯅꯨꯄꯥ ꯑꯃꯅ ꯏꯔꯦꯛꯁꯟ ꯃꯦꯟꯇꯦꯟ ꯇꯧꯕ ꯉꯝꯗꯕꯒꯤ ꯈꯨꯗꯣꯡꯆꯥꯗꯕ ꯃꯥꯌꯣꯛꯅꯕꯒꯤ ꯐꯤꯚꯝ ꯑꯃꯅꯤ꯫ ꯃꯁꯤ ꯅꯨꯄꯥꯁꯤꯡꯗ ꯃꯤꯌꯥꯏ ꯆꯜꯂꯕ, ꯑꯍꯜ ꯑꯣꯏꯔꯕ ꯑꯃꯗꯤ ꯅꯍꯥ ꯑꯣꯏꯔꯤꯕ ꯃꯤꯔꯣꯜꯗ ꯐꯥꯎꯕ ꯁꯣꯛꯍꯟꯕ ꯈ꯭ꯋꯥꯏꯗꯒꯤ ꯀꯃꯟ ꯑꯣꯏꯕ ꯍꯛꯁꯦꯜꯒꯤ ꯑꯣꯏꯕ ꯈꯨꯗꯣꯡꯆꯥꯗꯕꯁꯤꯡꯒꯤ ꯃꯅꯨꯡꯗ ꯑꯃꯅꯤ꯫ ꯍꯥꯏꯔꯤꯕ ꯍꯛꯁꯦꯜꯒꯤ ꯑꯣꯏꯕ ꯈꯨꯗꯣꯡꯆꯥꯗꯕ ꯑꯁꯤ ꯆꯍꯤ ꯀꯌꯥ ꯂꯥꯌꯦꯡ ꯊꯣꯛꯇꯅ ꯊꯝꯅꯕꯅ ꯅꯨꯄꯥ ꯑꯌꯥꯝꯕꯅ ꯏꯔꯦꯛꯇꯥꯏꯜ ꯗꯤꯁꯐꯪꯁꯟꯒꯤ ꯃꯦꯅꯦꯖꯃꯦꯟꯠꯀꯤ ꯅꯧꯅ ꯊꯣꯔꯛꯂꯤꯕ ꯀꯟꯁꯦꯞꯁꯤꯡ ꯑꯃꯗꯤ ꯑꯐꯕ ꯊꯦꯔꯥꯄꯤꯁꯤꯡꯒꯤ ꯃꯇꯥꯡꯗ ꯈꯪꯅꯗꯦ꯫ ꯏꯔꯦꯛꯇꯥꯏꯜ ꯗꯤꯁꯐꯪꯁꯟꯒꯤ ꯈꯨꯗꯣꯡꯆꯥꯗꯕ ꯐꯍꯟꯒꯦ ꯍꯥꯏꯔꯕꯗꯤ ꯐꯣꯡꯅ ꯊꯣꯔꯛꯇꯨꯅ ꯗꯣꯛꯇꯔꯗ ꯏꯁꯥꯒꯤ ꯈꯨꯗꯣꯡꯆꯥꯗꯕ ꯑꯗꯨꯒꯤ ꯃꯇꯥꯡꯗ ꯋꯥꯔꯤ ꯁꯥꯗꯣꯛꯄ ꯍꯥꯏꯕ ꯑꯁꯤꯅ ꯈ꯭ꯋꯥꯏꯗꯒꯤ ꯏꯍꯥꯟ ꯍꯥꯟꯕ ꯈꯣꯡꯊꯥꯡꯅꯤ꯫ ꯃꯔꯝꯗꯤ ꯗꯣꯛꯇꯔ ꯑꯗꯨꯅ ꯄꯨꯟꯁꯤ ꯃꯔꯦꯜꯗ ꯍꯣꯡꯗꯣꯛ ꯍꯣꯡꯖꯤꯟ ꯇꯧꯕ, ꯍꯤꯗꯥꯛ ꯂꯥꯡꯊꯛꯁꯤꯡ ꯊꯥꯕ ꯑꯃꯗꯤ ꯁꯔꯖꯔꯤ ꯇꯧꯕꯅꯆꯤꯡꯕ ꯃꯊꯧ ꯇꯥꯕ ꯆꯥꯅꯕ ꯂꯥꯌꯦꯡꯁꯤꯡ ꯄ꯭ꯔꯦꯁꯀ꯭ꯔꯥꯏꯕ ꯇꯧꯔꯛꯀꯅꯤ꯫ ꯀꯔꯤꯅ ꯏꯔꯦꯛꯇꯥꯏꯜ ꯗꯤꯁꯐꯪꯁꯟ ꯇꯧꯔꯛꯍꯟꯕ ꯉꯝꯕꯒꯦ? ꯃꯦꯗꯤꯀꯦꯜ ꯀꯟꯗꯤꯁꯟꯁꯤꯡ, ꯈꯨꯗꯝ ꯑꯣꯏꯅ ꯍꯥꯏꯄꯔꯇꯦꯟꯁꯟ, ꯗꯥꯏꯕꯤꯇꯤꯁ ꯃꯦꯂꯤꯇꯁ, ꯀꯥꯔꯗꯤꯑꯣꯚꯥꯁꯀꯨꯂꯔ ꯗꯤꯖꯤꯖ ꯑꯃꯗꯤ ꯁꯥꯏꯀꯣꯂꯣꯖꯤꯀꯦꯜ ꯀꯟꯗꯤꯁꯟꯁꯤꯡ, ꯈꯨꯗꯝ ꯑꯣꯏꯅ ꯗꯤꯄ꯭ꯔꯦꯁꯟ ꯑꯃꯁꯨꯡ ꯑꯦꯟꯖꯥꯏꯇꯤꯅꯆꯤꯡꯕꯁꯤꯡ ꯅꯨꯄꯥꯁꯤꯡꯗ ꯁꯦꯛꯁꯨꯑꯦꯜ ꯗꯤꯁꯐꯪꯁꯟ ꯇꯧꯍꯟꯕꯗ ꯃꯇꯦꯡ ꯄꯥꯡꯁꯤꯜꯂꯤ꯫ ꯀꯥꯔꯗꯤꯑꯣꯚꯥꯁꯀꯨꯂꯔ ꯗꯤꯖꯤꯖ ꯑꯃꯁꯨꯡ ꯍꯥꯏꯄꯔꯇꯦꯟꯁꯟꯅ ꯑꯥꯔꯇꯔꯤꯁꯤꯡꯕꯨ ꯈꯨꯖꯤꯟꯍꯟꯕ ꯑꯃꯗꯤ ꯀꯟꯁꯤꯟꯍꯟꯕ ꯇꯧꯏ꯫ ꯃꯁꯤꯅ ꯏꯔꯦꯛꯁꯟ ꯇꯧꯍꯟꯅꯕꯒꯤꯗꯃꯛ ꯇꯉꯥꯏ ꯐꯗꯅ ꯃꯊꯧ ꯇꯥꯔꯤꯕ ꯏꯒꯤ ꯏꯆꯦꯜꯁꯤꯡ ꯐꯤꯅꯨꯡꯒꯤ ꯀꯌꯥꯠꯇ ꯐꯥꯎꯕ ꯇꯤꯁꯨꯁꯤꯡꯗ ꯅꯤꯡꯊꯤꯅ ꯌꯧꯍꯜꯂꯛꯇꯦ꯫ ꯗꯥꯏꯕꯤꯇꯤꯁ ꯍꯥꯏꯕꯁꯤ ꯁꯦꯛꯁꯨꯑꯦꯜ ꯗꯤꯁꯐꯪꯁꯟ ꯇꯧꯍꯟꯅꯕꯒꯤ ꯀꯃꯟ ꯑꯣꯏꯕ ꯃꯔꯝ ꯑꯃꯅꯤ꯫ ꯃꯔꯝꯗꯤ ꯂꯥꯏꯅꯥ ꯑꯁꯤꯅ ꯕ꯭ꯂꯗ ꯚꯦꯁꯦꯜꯁꯤꯡ ꯑꯃꯗꯤ ꯄꯦꯅꯤꯁꯇ ꯏ ꯁꯄ꯭ꯂꯥꯏ ꯇꯧꯔꯤꯕ ꯅꯔꯚꯁꯤꯡꯗ ꯑꯦꯐꯦꯛ ꯇꯧꯏ꯫ ꯐꯠꯇꯕ ꯄꯨꯟꯁꯤ ꯃꯔꯦꯜꯒꯤ ꯍꯩꯅꯕꯤꯁꯤꯡ, ꯈꯨꯗꯝ ꯑꯣꯏꯅ ꯑꯣꯕꯦꯁꯤꯇꯤ, ꯃꯩꯈꯨ ꯁꯤꯖꯤꯟꯅꯕ, ꯌꯨ ꯊꯛꯄ ꯍꯥꯏꯔꯤꯕꯁꯤꯡ ꯑꯁꯤ ꯏꯔꯦꯛꯇꯥꯏꯜ ꯗꯤꯁꯐꯪꯁꯟ ꯇꯧꯍꯜꯂꯛꯄꯒ ꯃꯔꯤ ꯂꯩꯅꯩ꯫ ꯏꯔꯦꯛꯇꯥꯏꯜ ꯗꯤꯁꯐꯪꯁꯟ ꯇꯧꯍꯟꯅꯕ ꯃꯔꯝ ꯑꯃꯗꯤ ꯃꯆꯥꯛꯁꯤꯡ꯫ ꯅꯨꯄꯥꯒꯤ ꯐꯤꯅꯨꯡꯒꯤ ꯀꯌꯥꯠꯇ ꯏꯒꯤ ꯏꯆꯦꯜ ꯅꯤꯡꯊꯤꯅ ꯌꯧꯗꯕ꯫ ꯍꯛꯁꯦꯜꯒꯤ ꯈꯨꯗꯣꯡꯆꯥꯗꯕ ꯀꯌꯥꯅ ꯅꯨꯄꯥꯒꯤ ꯐꯤꯅꯨꯡꯒꯤ ꯀꯌꯥꯠꯇ ꯏꯒꯤ ꯏꯆꯦꯜ ꯍꯟꯊꯍꯟꯕ ꯉꯝꯃꯤ꯫ ꯈꯨꯗꯝ ꯑꯣꯏꯅ, ꯑꯥꯔꯇꯔꯤꯁꯤꯡ ꯀꯟꯁꯤꯜꯂꯛꯄ, ꯍꯥꯔꯠ ꯗꯤꯖꯤꯖ, ꯕ꯭ꯂꯗ ꯁꯨꯒꯔ ꯋꯥꯡꯕ, ꯃꯩꯈꯨ ꯑꯃꯗꯤ ꯌꯨ ꯁꯤꯖꯤꯟꯅꯕ꯫ ꯏꯔꯦꯛꯁꯟ ꯇꯧꯔꯤꯉꯩꯗ ꯅꯨꯄꯥꯒꯤ ꯐꯤꯅꯨꯡꯒꯤ ꯀꯌꯥꯠꯅ ꯏ ꯐꯥꯖꯤꯟꯗꯨꯅ ꯊꯝꯕ ꯉꯝꯗꯕ꯫ ꯅꯨꯄꯥꯒꯤ ꯐꯤꯅꯨꯡꯒꯤ ꯀꯌꯥꯠꯇ ꯏ ꯂꯦꯡꯗꯅ ꯂꯩꯕ ꯑꯣꯏꯗ꯭ꯔꯒꯗꯤ ꯅꯨꯄꯥ ꯑꯗꯨ ꯏꯔꯦꯛꯁꯟ ꯇꯧꯍꯟꯗꯨꯅ ꯊꯝꯕ ꯉꯝꯂꯣꯏ꯫ ꯈꯨꯗꯣꯡꯆꯥꯗꯕ ꯑꯁꯤ ꯆꯍꯤ ꯇꯥꯡꯀꯛ ꯈꯨꯗꯤꯡꯃꯛꯇ ꯊꯦꯡꯅꯕ ꯌꯥꯏ꯫ ꯕ꯭ꯔꯦꯟ ꯅꯠꯇ꯭ꯔꯒ ꯁ꯭ꯄꯥꯏꯅꯦꯜ ꯀꯣꯔꯗꯇꯒꯤ ꯅꯔꯚ ꯁꯤꯒꯅꯦꯜꯁꯤꯡ ꯅꯨꯄꯥꯒꯤ ꯐꯤꯅꯨꯡ ꯀꯌꯥꯠꯇ ꯌꯧꯗꯕ꯫ ꯐꯤꯅꯨꯡꯒꯤ ꯀꯌꯥꯠꯀꯤ ꯑꯦꯔꯤꯌꯥꯗ ꯑꯀꯛꯅꯕ ꯂꯥꯏꯅꯥꯁꯤꯡ, ꯑꯁꯣꯛ ꯑꯄꯟ ꯅꯠꯇ꯭ꯔꯒ ꯁꯔꯖꯔꯤ ꯇꯧꯕꯅ ꯐꯤꯅꯨꯡꯒꯤ ꯀꯌꯥꯠꯀꯤ ꯅꯔꯚꯁꯤꯡ ꯁꯣꯛꯍꯟꯕ ꯌꯥꯏ꯫ ꯗꯥꯏꯕꯦꯇꯤꯁꯅ ꯐꯤꯅꯨꯡꯒꯤ ꯀꯌꯥꯠꯇ ꯁ꯭ꯃꯣꯜ ꯚꯦꯁꯦꯜ ꯗꯤꯖꯤꯖ ꯅꯠꯇ꯭ꯔꯒ ꯅꯔꯚꯁ ꯗꯦꯃꯦꯖ ꯇꯧꯍꯟꯕ ꯌꯥꯏ꯫ ꯃꯇꯝ ꯈꯔ ꯁꯨꯒꯔ ꯂꯦꯚꯦꯜ ꯋꯥꯡꯂꯒ ꯂꯩꯕꯅ ꯐꯤꯅꯨꯡꯒꯤ ꯀꯌꯥꯠꯇ ꯏ ꯁꯄ꯭ꯂꯥꯏ ꯇꯧꯔꯤꯕ ꯌꯥꯎꯅ ꯕ꯭ꯂꯗ ꯚꯦꯁꯦꯜꯁꯤꯡ ꯑꯃꯗꯤ ꯅꯔꯚꯁꯤꯡ ꯃꯥꯡ ꯇꯥꯛꯍꯜꯂꯛꯄ ꯌꯥꯏ꯫ ꯑꯇꯣꯞꯄ ꯍꯛꯁꯦꯜꯒꯤ ꯈꯨꯗꯣꯡꯆꯥꯗꯕꯁꯤꯡ ꯂꯥꯌꯦꯡꯕꯗ ꯁꯤꯖꯤꯟꯅꯕ ꯗ꯭ꯔꯒꯁꯤꯡꯅꯁꯨ ꯏꯔꯦꯛꯁꯟꯗ ꯁꯣꯛꯍꯟꯕ ꯌꯥꯏ꯫ ꯄꯦꯁꯦꯟꯠꯁꯤꯡꯅ ꯗ꯭ꯔꯒ ꯁꯥꯏꯗ ꯏꯐꯦꯛꯠꯁꯤꯡꯒꯤ ꯃꯇꯥꯡꯗ ꯄ꯭ꯔꯥꯏꯃꯔꯤ ꯀꯦꯌꯔ ꯗꯣꯛꯇꯔꯒ ꯇꯥꯟꯅꯒꯗꯕꯅꯤ꯫ ꯏꯔꯦꯛꯇꯥꯏꯜ ꯗꯤꯁꯐꯪꯁꯟ ꯍꯥꯏꯕꯁꯤ ꯆꯍꯤ ꯃꯤꯌꯥꯏ ꯆꯜꯂꯕ ꯑꯃꯗꯤ ꯆꯍꯤ 40 ꯂꯥꯟꯈꯠꯂꯛꯄ ꯑꯃꯗꯤ ꯆꯍꯤ 70 ꯂꯥꯟꯈꯠꯂꯛꯄ ꯑꯍꯜ ꯑꯣꯏꯔꯤꯕ ꯃꯤꯑꯣꯏꯁꯤꯡꯗ ꯁꯣꯛꯍꯟꯕ ꯈ꯭ꯋꯥꯏꯗꯒꯤ ꯀꯃꯟ ꯑꯣꯏꯕ ꯀꯟꯗꯤꯁꯟꯅꯤ ꯍꯥꯏꯅꯩ꯫ ꯑꯗꯨꯕꯨ ꯀꯟꯗꯤꯁꯟ ꯑꯁꯤ ꯆꯍꯤ 30 ꯁꯨꯒꯗꯧꯔꯤꯕ ꯑꯃꯗꯤ 40 ꯁꯨꯒꯗꯧꯔꯤꯕ ꯅꯍꯥꯁꯤꯡꯗꯁꯨ ꯑꯦꯐꯦꯛ ꯇꯧꯏ꯫ ꯏꯔꯦꯛꯇꯥꯏꯜ ꯗꯤꯁꯐꯪꯁꯟ ꯇꯧꯍꯟꯕꯗ ꯃꯇꯦꯡ ꯄꯥꯡꯁꯤꯟꯕ ꯐꯦꯛꯇꯔ ꯀꯌꯥ ꯆꯍꯤ ꯇꯥꯡꯀꯛ ꯈꯨꯗꯤꯡꯃꯛꯇ ꯍꯦꯛꯇ ꯊꯦꯡꯅꯕ ꯌꯥꯏ꯫ ꯐꯦꯛꯇꯔꯁꯤꯡ ꯑꯗꯨꯒꯤ ꯃꯅꯨꯡꯗ ꯐꯤꯖꯤꯀꯦꯜ ꯑꯃꯁꯨꯡ ꯏꯃꯣꯁꯅꯦꯜ ꯐꯦꯛꯇꯔꯁꯤꯡ ꯌꯥꯎꯔꯤ꯫ ꯑꯅꯤꯃꯛ ꯑꯁꯤ ꯁꯦꯛꯁꯨꯑꯦꯜ ꯑꯦꯛꯇꯤꯚꯤꯇꯤꯒꯤꯗꯃꯛꯇ ꯃꯔꯨ ꯑꯣꯏꯕ ꯉꯥꯛꯇꯅꯤ꯫ ꯐꯦꯛꯇꯔ ꯈꯔꯒꯤ ꯃꯅꯨꯡꯗ ꯑꯦꯟꯖꯥꯏꯇꯤ, ꯗꯤꯄ꯭ꯔꯦꯁꯟ ꯅꯠꯇ꯭ꯔꯒ ꯁꯦꯛꯁꯨꯑꯦꯜ ꯑꯦꯛꯇꯤꯚꯤꯇꯤꯒꯤ ꯃꯇꯥꯡꯗ ꯏꯀꯥꯏꯕ ꯅꯠꯇ꯭ꯔꯒ ꯃꯔꯥꯜ ꯂꯩꯕꯒꯨꯝ ꯐꯥꯎꯖꯕ, ꯁꯦꯛꯁ ꯅꯠꯇ꯭ꯔꯒ ꯑꯇꯣꯞꯄ ꯈꯨꯗꯣꯡꯆꯥꯗꯕꯁꯤꯡ, ꯈꯨꯗꯝ ꯑꯣꯏꯅ ꯔꯤꯂꯦꯁꯟꯁꯤꯞ ꯅꯠꯇ꯭ꯔꯒ ꯖꯣꯕ ꯁ꯭ꯇ꯭ꯔꯦꯁꯀ ꯃꯔꯤ ꯂꯩꯅꯅ ꯁ꯭ꯇ꯭ꯔꯦꯁ ꯌꯥꯝꯅ ꯃꯥꯌꯣꯛꯅꯕ, ꯃꯩꯈꯨ ꯁꯤꯖꯤꯟꯅꯕ, ꯌꯨ ꯀꯥ ꯍꯦꯟꯅ ꯊꯛꯄ, ꯗ꯭ꯔꯒ ꯁꯤꯖꯤꯟꯅꯕ, ꯍꯛꯆꯥꯡ ꯅꯣꯏꯕ ꯑꯃꯗꯤ ꯍꯛꯆꯥꯡ ꯂꯦꯡ ꯑꯣꯠꯄꯒꯤ ꯆꯥꯡ ꯋꯥꯠꯄ, ꯋꯥꯔꯛꯑꯥꯎꯠ ꯁꯄ꯭ꯂꯤꯃꯦꯟꯠꯁꯤꯡ, ꯇꯦꯁꯇꯣꯁꯇꯦꯔꯣꯟ ꯕꯨꯁꯇꯔꯁꯤꯡ ꯑꯁꯤꯅꯆꯤꯡꯕꯁꯤꯡ ꯌꯥꯎꯔꯤ꯫ ꯆꯍꯤ ꯇꯥꯡꯀꯛ ꯈꯨꯗꯤꯡꯃꯛꯀꯤ ꯑꯣꯏꯅ ꯁ꯭ꯇ꯭ꯔꯦꯁ ꯂꯦꯚꯦꯜ ꯍꯟꯊꯍꯟꯕ ꯑꯃꯗꯤ ꯍꯛꯆꯥꯡ ꯁꯥꯖꯦꯜꯁꯤꯡ ꯍꯦꯟꯅ ꯇꯣꯏꯅ ꯇꯧꯕꯒꯨꯝꯕ ꯑꯦꯗꯖꯁꯃꯦꯟꯠꯁꯤꯡ ꯇꯧꯕꯅ ꯏꯔꯦꯛꯇꯥꯏꯜ ꯄ꯭ꯔꯣꯕ꯭ꯂꯦꯝꯁꯤꯡ ꯐꯒꯠꯍꯟꯕꯗ ꯃꯇꯦꯡ ꯄꯥꯡꯕ ꯉꯝꯃꯤ ꯑꯃꯗꯤ ꯍꯛꯆꯥꯡꯁꯨ ꯐꯒꯠꯍꯜꯂꯤ꯫ ꯏꯔꯦꯛꯇꯥꯏꯜ ꯗꯤꯁꯐꯪꯁꯟꯁꯤꯡ ꯇꯧꯔꯛꯅꯕꯒꯤ ꯃꯔꯝ ꯑꯁꯤ ꯑꯁꯨꯛꯀꯤ ꯃꯇꯤꯛ ꯌꯥꯝꯈ꯭ꯔꯦ꯫ ꯃꯔꯝꯁꯤꯡ ꯑꯗꯨꯒꯤ ꯃꯅꯨꯡꯗ ꯁꯥꯏꯀꯣꯂꯣꯖꯤꯀꯦꯜ, ꯅ꯭ꯌꯨꯔꯣꯂꯣꯖꯤꯀꯦꯜ ꯑꯃꯗꯤ ꯄꯨꯟꯁꯤ ꯃꯔꯦꯜꯒ ꯃꯔꯤ ꯂꯩꯅꯕ ꯐꯦꯛꯇꯔꯁꯤꯡ ꯌꯥꯎꯕ ꯌꯥꯏ꯫ ꯏꯔꯦꯛꯇꯥꯏꯜ ꯗꯤꯁꯐꯪꯁꯟ ꯑꯁꯤ ꯍꯤꯗꯥꯛ ꯂꯥꯡꯊꯛ ꯈꯔꯒꯤ ꯁꯥꯏꯗ ꯏꯐꯦꯛ ꯑꯃ ꯑꯣꯏꯕꯁꯨ ꯌꯥꯏ꯫ ꯁ꯭ꯇ꯭ꯔꯦꯁ, ꯑꯦꯟꯖꯥꯏꯇꯤ, ꯅꯤꯡꯊꯤꯅ ꯇꯨꯝꯗꯕ, ꯍꯛꯆꯥꯡ ꯅꯣꯏꯕ, chronic kidney disease, blood pressure ꯋꯥꯡꯕ ꯑꯃꯗꯤ ꯄꯨꯟꯁꯤ ꯃꯔꯦꯜꯒꯤ ꯐꯦꯛꯇꯔꯁꯤꯡꯅ ꯆꯍꯤ ꯇꯥꯡꯀꯛ ꯈꯨꯗꯤꯡꯃꯛꯀꯤ ꯃꯤꯑꯣꯏꯁꯤꯡꯗ ꯏꯔꯦꯛꯇꯥꯏꯜ ꯗꯤꯁꯐꯪꯁꯟ ꯇꯧꯍꯟꯕꯗ ꯃꯇꯦꯡ ꯄꯥꯡꯁꯤꯟꯕ ꯉꯝꯃꯤ꯫ ꯑꯗꯨꯒ ꯐꯤꯖꯤꯀꯦꯜ ꯐꯦꯛꯇꯔꯁꯤꯡꯒꯤ ꯊꯧꯗꯥꯡ ꯑꯁꯤꯗꯤ ꯑꯅꯝꯕꯅ ꯆꯍꯤ ꯌꯥꯝꯂꯕ ꯃꯤꯑꯣꯏꯁꯤꯡꯗꯅ ꯍꯦꯟꯅ ꯊꯦꯡꯅꯕ ꯌꯥꯏ꯫ ꯅꯨꯄꯥꯁꯤꯡꯅ ꯊꯦꯡꯅꯕ ꯁꯦꯛꯁꯨꯑꯦꯜ ꯍꯦꯜꯊꯀ ꯃꯔꯤ ꯂꯩꯅꯕ ꯈꯨꯗꯣꯡꯆꯥꯗꯕꯁꯤꯡ ꯑꯃꯗꯤ ꯐꯍꯟꯅꯕꯒꯤꯗꯃꯛ ꯇꯧꯒꯗꯕꯁꯤꯡꯗꯤ, ꯑꯍꯥꯟꯕꯗ ꯏꯔꯦꯛꯇꯥꯏꯜ ꯗꯤꯁꯐꯪꯁꯟ꯫ ꯀꯅꯥꯒꯨꯝꯕ ꯃꯤꯑꯣꯏ ꯑꯃꯅ ꯌꯨꯝꯕꯥꯟ ꯃꯔꯤ ꯊꯝꯅꯕ ꯌꯥꯕꯒꯤ ꯆꯥꯡ ꯌꯧꯅ ꯏꯔꯦꯛꯁꯟ ꯇꯧꯍꯟꯕ ꯉꯝꯗ꯭ꯔꯕ ꯅꯠꯇ꯭ꯔꯒ ꯏꯔꯦꯛꯁꯟ ꯃꯦꯟꯇꯦꯟ ꯇꯧꯕ ꯉꯝꯗ꯭ꯔꯒꯗꯤ ꯃꯤꯑꯣꯏ ꯑꯗꯨ ꯏꯔꯦꯛꯇꯥꯏꯜ ꯗꯤꯁꯐꯪꯁꯟ ꯅꯥꯔꯝꯕ ꯌꯥꯏ꯫ ꯏꯔꯦꯛꯇꯥꯏꯜ ꯗꯤꯁꯐꯪꯁꯟ ꯍꯥꯏꯕꯁꯤ ꯄꯦꯅꯤꯁꯅ ꯏꯔꯦꯛꯁꯟ ꯇꯧꯕ ꯉꯝꯅꯕ ꯆꯥꯡ ꯌꯧꯅ ꯏꯒꯤ ꯏꯆꯦꯜ ꯃꯇꯤꯛ ꯆꯥꯅ ꯐꯪꯗ꯭ꯔꯕ ꯃꯇꯝꯗ ꯑꯣꯏꯔꯛꯄ ꯃꯔꯝꯅ, ꯃꯁꯤ ꯐꯤꯖꯤꯀꯦꯜ ꯀꯟꯗꯤꯁꯟꯁꯤꯡ, ꯈꯨꯗꯝ ꯑꯣꯏꯅ vascular disease, thyroid imbalance, diabetes ꯑꯃꯗꯤ ꯍꯥꯏꯄꯔꯇꯦꯟꯁꯟꯒ ꯃꯔꯤ ꯂꯩꯅꯔꯝꯕ ꯌꯥꯏ꯫ ꯃꯁꯤ ꯁꯥꯏꯀꯣꯂꯣꯖꯤꯀꯦꯜ ꯀꯟꯗꯤꯁꯟꯁꯤꯡ, ꯈꯨꯗꯝ ꯑꯣꯏꯅ ꯑꯦꯟꯖꯥꯏꯇꯤ, ꯁ꯭ꯇ꯭ꯔꯦꯁ ꯑꯃꯗꯤ ꯗꯤꯄ꯭ꯔꯦꯁꯟꯒꯨꯝꯕꯅꯁꯨ ꯊꯣꯛꯍꯟꯕ ꯌꯥꯏ꯫ ꯏꯔꯦꯛꯇꯥꯏꯜ ꯗꯤꯁꯐꯪꯁꯟ ꯑꯣꯏꯕ ꯃꯤꯑꯣꯏꯁꯤꯡꯅ ꯇꯧꯒꯗꯕꯗꯤ ꯇꯦꯁ ꯇꯧꯗꯨꯅ ꯀꯔꯤꯅ ꯊꯣꯛꯍꯜꯂꯤꯕꯅꯣ ꯍꯥꯏꯕꯗꯨ ꯈꯪꯗꯣꯛꯅꯕ ꯗꯣꯛꯇꯔꯗ ꯇꯥꯟꯅꯒꯗꯕꯅꯤ꯫ ꯑꯣꯔꯦꯜ ꯃꯦꯗꯤꯁꯤꯟꯁꯤꯡꯅ ꯐꯥꯎꯕ ꯏꯔꯦꯛꯇꯥꯏꯜ ꯗꯤꯁꯐꯪꯁꯟꯁꯤꯡ ꯐꯍꯟꯅꯕ ꯏꯐꯦꯛꯇꯤꯚ ꯑꯣꯏꯕ ꯂꯥꯌꯦꯡ ꯃꯈꯜ ꯀꯌꯥ ꯂꯩ꯫ ꯑꯅꯤꯁꯨꯕꯗ, ꯄ꯭ꯔꯤꯃꯦꯆꯨꯔ ꯏꯖꯦꯀꯨꯂꯦꯁꯟ꯫ ꯁꯦꯛꯁꯨꯑꯦꯜ ꯑꯦꯛꯇꯤꯚꯤꯇꯤ ꯍꯧꯗ꯭ꯔꯤꯉꯩꯗ ꯅꯠꯇ꯭ꯔꯒ ꯍꯦꯛ ꯍꯧꯕꯒ ꯏꯖꯦꯀꯨꯂꯦꯠ ꯇꯧꯔꯒꯗꯤ ꯄ꯭ꯔꯤꯃꯦꯆꯨꯔ ꯏꯖꯦꯀꯨꯂꯦꯁꯟꯒꯤ ꯈꯨꯗꯣꯡꯆꯥꯗꯕ ꯂꯩꯔꯝꯕ ꯌꯥꯏ꯫ ꯃꯁꯤ ꯌꯨꯝꯕꯥꯟ ꯃꯔꯤ ꯊꯝꯅꯕꯒꯤ ꯂꯝꯕꯤꯗ ꯈꯣꯡꯗꯥꯕ ꯍꯧꯔꯛꯄꯗ ꯉꯥꯏꯔꯤꯕ ꯅꯍꯥ ꯑꯣꯏꯔꯤꯕ ꯅꯨꯄꯥꯁꯤꯡꯗ ꯈ꯭ꯋꯥꯏꯗꯒꯤ ꯍꯦꯟꯅ ꯅꯨꯡꯉꯥꯏꯇꯕ ꯈꯨꯗꯣꯡꯆꯥꯗꯕ ꯑꯃ ꯑꯣꯏꯔꯒꯁꯨ, ꯃꯁꯤ ꯆꯍꯤ ꯀꯥꯡꯂꯨꯞ ꯈꯨꯗꯤꯡꯃꯛꯀꯤ ꯅꯨꯄꯥꯁꯤꯡꯗ ꯊꯣꯛꯄ ꯌꯥꯏ꯫ ꯄ꯭ꯔꯤꯃꯦꯆꯨꯔ ꯏꯖꯦꯀꯨꯂꯦꯁꯟ ꯂꯩꯕ ꯃꯤꯑꯣꯏꯁꯤꯡꯅ ꯇꯧꯒꯗꯕꯗꯤ, ꯄ꯭ꯔꯤꯃꯦꯆꯨꯔ ꯏꯖꯦꯀꯨꯂꯦꯁꯟ ꯑꯁꯤ ꯅꯨꯄꯥ ꯑꯌꯥꯝꯕꯅ ꯍꯤꯗꯥꯛ ꯂꯥꯡꯊꯛ ꯅꯠꯇ꯭ꯔꯒ ꯑꯅꯥ ꯂꯥꯌꯦꯡꯒꯤ ꯃꯇꯦꯡ ꯌꯥꯎꯗꯅ ꯃꯁꯥꯅ ꯀꯟꯇ꯭ꯔꯣꯜ ꯇꯧꯕ ꯉꯝꯃꯤ꯫ ꯁꯦꯛꯁ ꯊꯦꯔꯥꯄꯤꯁ ꯑꯃꯒ ꯇꯥꯟꯅꯕꯅ ꯄ꯭ꯔꯣꯁꯦꯁ ꯑꯗꯨꯕꯨ ꯂꯥꯏꯊꯣꯛꯍꯟꯕꯗ ꯃꯇꯦꯡ ꯄꯥꯡꯕ ꯉꯝꯒꯅꯤ꯫ ꯑꯍꯨꯝꯁꯨꯕꯗ, ꯗꯤꯂꯦꯗ ꯏꯖꯥꯀꯨꯂꯦꯁꯟ꯫ ꯗꯤꯂꯦꯗ ꯏꯖꯥꯀꯨꯂꯦꯁꯟ ꯍꯥꯏꯕꯁꯤ ꯌꯨꯝꯕꯥꯟ ꯃꯔꯤ ꯊꯝꯅꯔꯤꯉꯩ ꯃꯅꯨꯡꯗ ꯀ꯭ꯂꯥꯏꯃꯦꯛꯁ ꯌꯧꯕ ꯉꯝꯗꯕ ꯃꯇꯝꯗ ꯇꯧꯏ꯫ ꯃꯁꯤ ꯅꯔꯚꯁꯇ ꯁꯣꯛꯄ ꯅꯠꯇ꯭ꯔꯒ ꯊꯥꯏꯔꯣꯏꯗꯀꯤ ꯑꯅꯥꯕꯅ ꯊꯣꯛꯍꯟꯕ ꯌꯥꯏ꯫ ꯗꯤꯂꯦꯗ ꯏꯖꯥꯀꯨꯂꯦꯁꯟꯒꯤ ꯂꯥꯌꯦꯡꯕ ꯑꯁꯤ ꯃꯗꯨꯕꯨ ꯊꯣꯛꯍꯜꯂꯤꯕ ꯃꯔꯝ ꯑꯗꯨꯒꯤ ꯃꯈꯥ ꯄꯣꯜꯂꯤ꯫ ꯁꯦꯛꯁ ꯊꯦꯔꯥꯄꯤꯁ ꯑꯃꯒ ꯇꯥꯟꯅꯕꯅ ꯀꯦꯁ ꯀꯌꯥꯃꯨꯛ ꯐꯍꯟꯕ ꯉꯝꯃꯤ꯫ ꯃꯔꯤꯁꯨꯕꯗ, ꯇꯦꯁꯇꯣꯁꯇꯦꯔꯣꯟ ꯅꯦꯝꯕ꯫ ꯇꯦꯁꯇꯣꯁꯇꯦꯔꯣꯟ ꯂꯦꯚꯦꯜ ꯑꯁꯤ ꯆꯍꯤ 18 ꯁꯨꯔꯛꯄ ꯃꯇꯝꯗ ꯈ꯭ꯋꯥꯏꯗꯒꯤ ꯋꯥꯡꯏ, ꯑꯗꯨꯒ ꯆꯍꯤ ꯌꯥꯝꯁꯤꯜꯂꯛꯄꯒ ꯂꯣꯏꯅꯅ ꯑꯁꯨꯝ ꯇꯥꯊꯕ ꯍꯧꯔꯛꯏ꯫ ꯃꯍꯧꯁꯥꯒꯤ ꯑꯣꯏꯅ ꯃꯇꯝꯒꯤ ꯃꯇꯨꯡ ꯏꯟꯅ ꯑꯁꯨꯝ ꯍꯟꯊꯖꯔꯛꯂꯒꯁꯨ, ꯅꯨꯄꯥ ꯑꯌꯥꯝꯕꯗ ꯄꯨꯟꯁꯤ ꯆꯨꯞꯄꯒꯤ ꯑꯣꯏꯅ ꯁꯦꯛꯁꯨꯑꯦꯜ ꯄ꯭ꯔꯣꯕ꯭ꯂꯦꯝꯁꯤꯡ ꯊꯣꯛꯍꯟꯗꯅꯕ ꯆꯥꯡ ꯌꯧꯅ ꯇꯦꯁꯇꯣꯁꯇꯦꯔꯣꯟ ꯃꯇꯤꯛ ꯆꯥꯅ ꯄꯨꯊꯣꯛꯏ꯫ ꯑꯄꯥꯝꯕ ꯋꯥꯠꯄ, ꯋꯥꯈꯜ ꯍꯟꯊꯕ ꯑꯃꯗꯤ ꯏꯁꯥꯒꯤ ꯇꯦꯁꯇꯣꯁꯇꯦꯔꯣꯟ ꯂꯦꯚꯦꯜꯒꯤꯗꯃꯛ ꯅꯨꯡꯅꯥꯡꯕ ꯐꯥꯎꯔꯕꯗꯤ, ꯂꯦꯚꯦꯜ ꯅꯦꯝꯕꯔꯥ ꯍꯥꯏꯕꯗꯨ ꯑꯆꯝꯕ ꯕ꯭ꯂꯗ ꯇꯦꯁ ꯑꯃꯅ ꯈꯪꯕ ꯉꯝꯒꯅꯤ꯫ ꯃꯉꯥꯁꯨꯕꯗ, ꯌꯨꯝꯕꯥꯟ ꯃꯔꯤ ꯊꯝꯅꯤꯡꯕꯒꯤ ꯑꯄꯥꯝꯕ ꯌꯥꯝꯅ ꯄꯣꯛꯇꯕ꯫ ꯅꯨꯄꯥ ꯑꯌꯥꯝꯕꯅ ꯃꯁꯤꯒꯤ ꯃꯔꯝꯗ ꯈꯟꯅꯕ ꯄꯥꯝꯗ꯭ꯔꯒꯁꯨ, ꯌꯨꯝꯕꯥꯟ ꯃꯔꯤ ꯊꯝꯅꯤꯡꯕꯒꯤ ꯑꯄꯥꯝꯕ ꯄꯣꯛꯄꯒꯤ ꯆꯥꯡ ꯅꯦꯝꯕ ꯍꯥꯏꯕꯁꯤ ꯇꯣꯏꯅ ꯊꯦꯡꯅꯕ ꯊꯧꯑꯣꯡ ꯑꯃꯅꯤ꯫ ꯑꯄꯥꯝꯕ ꯋꯥꯠꯂꯛꯂꯤꯕ ꯑꯁꯤ ꯑꯀꯤꯕ, ꯑꯦꯟꯖꯥꯏꯇꯤ ꯅꯠꯇ꯭ꯔꯒ ꯁ꯭ꯇ꯭ꯔꯦꯁꯀ ꯃꯔꯤ ꯂꯩꯅꯕ ꯑꯇꯣꯞꯄ ꯁꯦꯛꯁꯨꯑꯦꯜ ꯏꯁꯨ ꯑꯃꯗꯒꯤ ꯑꯣꯏꯔꯛꯄ ꯑꯣꯏꯔꯝꯕꯁꯨ ꯌꯥꯏ꯫ ꯃꯁꯤ ꯃꯔꯤ ꯐꯠꯇꯕ ꯅꯠꯇ꯭ꯔꯒ ꯑꯇꯣꯞꯄ ꯁꯥꯏꯀꯣꯂꯣꯖꯤꯀꯦꯜ ꯏꯁꯨꯁꯤꯡꯒꯁꯨ ꯃꯔꯤ ꯂꯩꯅꯕ ꯌꯥꯏ꯫ ꯍꯛꯆꯥꯡꯒꯤ ꯑꯅꯥꯕꯁꯤꯡ, ꯈꯨꯗꯝ ꯑꯣꯏꯅ ꯗꯥꯏꯕꯦꯇꯤꯁ, ꯀꯤꯗꯅꯤ ꯗꯤꯖꯤꯖ ꯑꯃꯗꯤ ꯗꯤꯄ꯭ꯔꯦꯁꯟꯅꯆꯤꯡꯕꯁꯤꯡꯁꯨ ꯈꯨꯗꯣꯡꯆꯥꯗꯕ ꯑꯁꯤ ꯑꯣꯏꯍꯜꯂꯛꯄꯗ ꯃꯇꯦꯡ ꯄꯥꯡꯁꯤꯜꯂꯝꯕ ꯌꯥꯏ꯫ ꯗꯣꯛꯇꯔ ꯇꯥꯟꯅꯗꯨꯅ ꯍꯤꯗꯥꯛ ꯂꯥꯡꯊꯛ ꯆꯥꯕ ꯑꯃꯗꯤ ꯃꯄꯥꯡ ꯑꯣꯏꯔꯤꯕ ꯃꯤꯑꯣꯏ ꯑꯗꯨꯒ ꯄꯥꯎ ꯐꯥꯎꯗꯣꯛꯅꯕꯅ ꯈꯨꯗꯣꯡꯆꯥꯗꯕ ꯑꯁꯤ ꯐꯒꯠꯍꯟꯕꯗ ꯃꯇꯦꯡ ꯄꯥꯡꯕ ꯉꯝꯒꯅꯤ꯫ ꯑꯣꯛꯁꯤꯖꯦꯟ ꯋꯥꯠꯄꯅ ꯎꯔꯤꯡ ꯊꯨꯡꯍꯜꯂꯤ꯫ ꯑꯣꯛꯁꯤꯖꯦꯟ ꯃꯔꯥꯡ ꯀꯥꯏꯅ ꯐꯪꯗ꯭ꯔꯕꯗꯤ ꯍꯛꯆꯥꯡꯒꯤ ꯇꯣꯉꯥꯟ ꯇꯣꯉꯥꯟꯕ ꯀꯌꯥꯠꯁꯤꯡ, ꯃꯔꯨ ꯑꯣꯏꯅ ꯂꯪꯁꯇ ꯑꯀꯥꯏꯕ ꯊꯣꯛꯍꯟꯗꯨꯅ ꯍꯛꯁꯦꯜꯒꯤ ꯑꯣꯏꯕ ꯈꯨꯗꯣꯡꯆꯥꯗꯕ ꯀꯌꯥꯃꯔꯨꯝ ꯃꯥꯌꯣꯛꯅꯩ꯫ ꯑꯗꯨꯕꯨ ꯍꯟꯗꯛꯇ ꯄꯨꯊꯣꯛꯈꯤꯕ ꯁ꯭ꯇꯗꯤ ꯑꯃꯗꯒꯤ ꯑꯣꯛꯁꯤꯖꯦꯟ ꯋꯥꯠꯄꯅ ꯎꯔꯤꯡ ꯊꯨꯡꯍꯜꯂꯤ ꯍꯥꯏꯕ ꯈꯪꯂꯦ꯫ ꯌꯨꯅꯥꯏꯇꯦꯗ ꯁ꯭ꯇꯦꯠꯀꯤ ꯁꯦꯟ ꯗꯤꯒꯣꯗ ꯂꯩꯕ ꯌꯨꯅꯤꯚꯔꯁꯤꯇꯤ ꯑꯣꯐ ꯀꯥꯂꯤꯐꯣꯔꯅꯤꯌꯥꯒꯤ ꯔꯤꯁꯔꯆꯔꯁꯤꯡꯅ ꯆꯠꯊꯈꯤꯕ ꯁ꯭ꯇꯗꯤ ꯑꯃꯒꯤ ꯔꯤꯄꯣꯔꯠꯅ ꯍꯥꯏ, ꯑꯁꯦꯡꯕ ꯅꯨꯡꯁꯤꯠ ꯃꯔꯥꯡ ꯀꯥꯏꯅ ꯐꯪꯗ꯭ꯔꯕꯗꯤ ꯇꯨꯈꯣꯡ ꯑꯃꯁꯨꯡ ꯁ꯭ꯀꯤꯟ ꯁꯦꯜꯁꯤꯡꯗ ꯄꯛꯇꯨꯅ ꯂꯩꯕ ꯄ꯭ꯔꯣꯄꯤꯑꯣꯅꯤꯕꯦꯛꯇꯦꯔꯤꯌꯝ ꯑꯦꯛꯅꯤꯁꯅ ꯊꯥꯎꯔꯦꯛ ꯄꯨꯝꯅꯃꯛ ꯐꯦꯇꯤ ꯑꯦꯁꯤꯗ ꯑꯣꯟꯊꯣꯛꯇꯨꯅ ꯎꯔꯤꯡ ꯊꯨꯡꯍꯜꯂꯤ꯫ ꯅꯨꯡꯁꯤꯠ ꯅꯨꯡꯁꯥ ꯁꯦꯡꯗꯕ ꯃꯐꯝꯗ ꯂꯩꯕ ꯃꯤꯑꯣꯏꯁꯤꯡ ꯎꯔꯤꯡ ꯊꯨꯡꯂꯛꯄꯒ ꯂꯣꯏꯅꯅ ꯑꯇꯩ ꯑꯇꯣꯞꯄ ꯎꯟꯁꯥꯒꯤ ꯈꯨꯗꯣꯡꯆꯥꯗꯕ ꯀꯌꯥꯃꯔꯨꯝ ꯃꯥꯌꯣꯛꯅꯔꯛꯄ ꯌꯥꯕꯒꯤ ꯔꯤꯁꯛ ꯋꯥꯡꯅ ꯂꯩ ꯍꯥꯏꯅ ꯌꯨꯅꯤꯚꯔꯁꯤꯇꯤ ꯑꯣꯐ ꯀꯥꯂꯤꯐꯣꯔꯅꯤꯌꯥ ꯁꯦꯟ ꯗꯤꯒꯣꯒꯤ ꯔꯤꯆꯥꯔꯗ ꯒꯦꯂꯣꯅ ꯐꯣꯡꯗꯣꯛꯈꯤ꯫ ꯑꯃꯔꯣꯝꯗ, ꯀꯤꯡꯁ ꯀꯣꯂꯦꯖ ꯂꯟꯗꯟꯒꯤ ꯔꯤꯁꯔꯆꯔꯁꯤꯡꯅ ꯆꯠꯊꯈꯤꯕ ꯁ꯭ꯇꯗꯤ ꯑꯃꯒꯤ ꯔꯤꯄꯣꯔꯠꯅ ꯍꯥꯏꯈ꯭ꯔꯦ ꯃꯗꯨꯗꯤ ꯎꯔꯤꯡ ꯊꯨꯡꯕ ꯃꯤꯑꯣꯏꯁꯤꯡꯒꯤ ꯎꯟꯁꯥ ꯈꯨꯏꯒꯟꯗꯦ ꯑꯃꯁꯨꯡ ꯊꯨꯅ ꯑꯍꯜ ꯑꯣꯏꯁꯤꯟꯍꯟꯗꯦ꯫ ꯑꯅꯧꯕ ꯁ꯭ꯇꯗꯤꯒꯤ ꯔꯤꯄꯣꯔꯠ ꯑꯁꯤ ꯎꯔꯤꯡ ꯊꯨꯡꯕꯗꯒꯤ ꯊꯋꯥꯏ ꯅꯨꯡꯉꯥꯏꯇꯅ ꯂꯩꯔꯤꯕ ꯂꯩꯁꯥꯕꯤ ꯃꯆꯥꯁꯤꯡꯒꯤꯗꯃꯛꯇꯗꯤ ꯅꯨꯡꯉꯥꯏꯔꯕ ꯄꯥꯝꯕꯩ ꯑꯃꯅꯤ꯫ ꯎꯔꯤꯡ ꯊꯨꯡꯂꯝꯕꯗꯒꯤ ꯐꯔꯛꯂꯕ ꯃꯤꯑꯣꯏꯁꯤꯡꯒꯤ ꯋꯥꯏꯠ ꯕ꯭ꯂꯗ ꯁꯦꯜꯗ ꯇꯦꯂꯣꯃꯦꯔꯤꯁ ꯌꯥꯝꯅ ꯌꯥꯎꯕ ꯃꯔꯝꯅ ꯍꯛꯆꯥꯡꯒꯤ ꯁꯦꯜꯁꯤꯡ ꯃꯇꯝ ꯀꯨꯏꯅ ꯄꯨꯟꯁꯤꯗꯨꯅ ꯂꯩ ꯍꯥꯏꯕ ꯔꯤꯁꯔꯆꯔꯁꯤꯡꯅ ꯈꯪꯕ ꯉꯝꯂꯛꯈꯤ꯫ ꯁ꯭ꯇꯗꯤ ꯑꯗꯨꯕꯨ ꯂꯨꯆꯤꯡꯈꯤꯕ ꯀꯤꯡꯁ ꯀꯣꯂꯦꯖ ꯂꯟꯗꯟꯒꯤ ꯗꯔꯃꯥꯇꯣꯂꯣꯖꯤꯒꯤ ꯁꯥꯏꯃꯟ ꯔꯤꯕꯦꯔꯣꯅ ꯍꯥꯏꯈꯤ ꯃꯗꯨꯗꯤ ꯀꯅꯥꯒꯨꯝꯕꯅ ꯎꯔꯤꯡ ꯊꯨꯡꯂꯦ ꯍꯥꯏꯅ ꯊꯋꯥꯏ ꯅꯨꯡꯉꯥꯏꯇꯕ ꯐꯥꯎꯔꯝꯕ ꯌꯥꯏ꯫ ꯑꯗꯨꯕꯨ ꯎꯔꯤꯡ ꯊꯨꯡꯕ ꯃꯤꯑꯣꯏ ꯈꯨꯗꯤꯡꯃꯛ ꯊꯨꯅ ꯑꯍꯜ ꯑꯣꯏꯗꯦ ꯍꯥꯏꯕ ꯊꯤꯖꯤꯟꯕꯗꯒꯤ ꯈꯪꯕ ꯉꯝꯂꯦ꯫ ꯑꯗꯨꯝ ꯑꯣꯏꯅꯃꯛ, ꯎꯔꯤꯡ ꯊꯨꯡꯕꯒꯤ ꯅꯨꯡꯉꯥꯏꯇꯕ ꯑꯋꯥꯕ ꯋꯥꯈꯜ ꯀꯣꯛꯍꯟꯒꯦ ꯍꯥꯏꯔꯕꯗꯤ ꯌꯨꯝꯊꯣꯡ ꯈꯨꯗꯤꯡꯃꯛꯇ ꯏꯔꯥꯏ ꯂꯥꯏꯅ ꯐꯪꯂꯤꯕ ꯖꯤꯔꯥ ꯁꯤꯖꯤꯟꯅꯕ ꯌꯥꯏ꯫ ꯑꯦꯟꯇꯤ ꯏꯟꯐ꯭ꯂꯦꯃꯦꯇꯔꯤ, ꯑꯦꯟꯇꯤ ꯐꯪꯒꯦꯜ ꯑꯃꯁꯨꯡ ꯑꯦꯟꯇꯤ ꯕꯦꯛꯇꯦꯔꯤꯌꯦꯜꯒꯤ ꯃꯒꯨꯟ ꯆꯦꯟꯕ ꯖꯤꯔꯥꯅ ꯂꯣꯛ ꯊꯨꯡꯕ ꯑꯃꯗꯤ ꯑꯁꯃꯥꯗꯒꯤ ꯉꯥꯛꯊꯣꯛꯄꯒ ꯂꯣꯏꯅꯅ ꯎꯔꯤꯡꯁꯨ ꯐꯍꯜꯂꯤ꯫ ꯖꯤꯔꯥ ꯈꯔ ꯏꯁꯤꯡꯗ ꯐꯨꯠꯂꯒ ꯃꯍꯤ ꯑꯗꯨ ꯇꯩꯔꯕꯗꯤ ꯎꯔꯤꯡ ꯊꯨꯡꯕ ꯐꯩ꯫ ꯎꯔꯤꯡ ꯊꯨꯡꯍꯟꯗꯅꯕꯒꯤ ꯃꯇꯥꯡꯗ ꯂꯧꯈꯠꯄ ꯌꯥꯕ ꯈ꯭ꯋꯥꯏꯗꯒꯤ ꯃꯔꯨꯑꯣꯏꯕ ꯊꯧꯔꯥꯡꯗꯤ ꯃꯥꯏ ꯑꯃꯁꯨꯡ ꯍꯛꯆꯥꯡꯒꯤ ꯑꯇꯩ ꯃꯐꯝꯁꯤꯡꯗ ꯊꯣꯔꯛꯄ ꯍꯨꯃꯥꯡ ꯁꯦꯡꯅ ꯇꯩꯊꯣꯛꯄꯒ ꯂꯣꯏꯅꯅ ꯏꯁꯤꯡ ꯃꯔꯥꯡ ꯀꯥꯏꯅ ꯊꯛꯄ ꯑꯃꯁꯨꯡ ꯑꯌꯥꯝꯕ ꯃꯇꯝꯗ ꯐꯝꯖꯤꯟꯗꯨꯅ ꯂꯩꯇꯕ ꯍꯥꯏꯕꯁꯤꯅꯤ꯫ ꯅ꯭ꯌꯨ ꯗꯦꯜꯂꯤꯒꯤ ꯑꯒꯔꯋꯥꯜ ꯍꯣꯃꯤꯌꯣ ꯀ꯭ꯂꯤꯅꯤꯛꯀꯤ ꯄꯪꯀꯖ ꯑꯒꯔꯋꯥꯜꯒꯤ ꯔꯤꯀꯃꯦꯟꯗꯦꯁꯟ ꯃꯇꯨꯡ ꯏꯟꯅ, ꯎꯔꯤꯡ ꯊꯨꯡꯍꯟꯗꯅꯕꯒꯤꯗꯃꯛ ꯆꯥꯕ ꯊꯛꯄꯁꯨ ꯌꯥꯝꯅ ꯆꯦꯛꯁꯤꯟꯕ ꯃꯊꯧ ꯇꯥꯏ ꯍꯥꯏꯔꯤ꯫ ꯊꯥꯎ ꯑꯃꯁꯨꯡ ꯐꯦꯠꯀꯤ ꯁꯔꯨꯛ ꯌꯥꯝꯅ ꯌꯥꯎꯕ ꯆꯤꯟꯖꯥꯛ ꯀꯥ ꯍꯦꯟꯅ ꯆꯥꯔꯣꯏꯗꯕꯅꯤ ꯑꯃꯁꯨꯡ ꯁꯣꯗꯥ ꯅꯠꯇ꯭ꯔꯒ ꯆꯤꯅꯤ ꯌꯥꯎꯕ ꯁꯣꯐ ꯗ꯭ꯔꯤꯡꯛ ꯊꯛꯂꯣꯏꯗꯕꯅꯤ꯫ ꯑꯋꯥꯕ ꯋꯥꯈꯜ ꯈꯟꯕ, ꯄꯨꯛꯅꯤꯡ ꯋꯥꯈꯜ ꯂꯥꯡꯇꯛꯅꯕ ꯑꯃꯁꯨꯡ ꯁ꯭ꯇ꯭ꯔꯦꯁꯅ ꯎꯔꯤꯡ ꯊꯨꯡꯍꯜꯂꯤ꯫ ꯌꯥꯔꯤꯕ ꯃꯈꯩ ꯅꯨꯡꯉꯥꯏꯕ ꯋꯥꯈꯜ ꯈꯟꯅꯕ ꯍꯣꯠꯅꯒꯗꯕꯅꯤ꯫ ꯏꯁꯥ ꯏꯁꯥꯒꯤ ꯎꯟꯁꯥꯗ ꯆꯥꯟꯅꯗꯕ ꯑꯃꯁꯨꯡ ꯑꯍꯣꯡꯕ ꯀꯣꯁꯃꯦꯇꯤꯛ ꯁꯤꯖꯤꯟꯅꯕꯅ ꯇꯨꯈꯣꯡ ꯐꯨꯟꯖꯤꯜꯂꯛꯄꯗꯒꯤ ꯎꯔꯤꯡ ꯊꯨꯡꯍꯜꯂꯛꯄ ꯌꯥꯏ꯫ ꯃꯔꯝ ꯑꯗꯨꯅ ꯏꯁꯥꯒꯤ ꯎꯟꯁꯥꯒ ꯆꯥꯟꯅꯕ ꯑꯃꯁꯨꯡ ꯃꯒꯨꯟ ꯂꯩꯕ ꯀꯣꯁꯃꯦꯇꯤꯛ ꯈꯛꯇꯃꯛ ꯁꯤꯖꯤꯟꯅꯒꯗꯕꯅꯤ꯫ ꯀꯥꯂꯦꯟ ꯊꯥꯒꯤ ꯁꯥꯔꯕ ꯃꯇꯝꯗ ꯍꯨꯃꯥꯡ ꯃꯔꯥꯡ ꯀꯥꯏꯅ ꯊꯣꯛꯂꯛꯏ꯫ ꯍꯨꯃꯥꯡ ꯊꯣꯛꯂꯛꯄꯅ ꯇꯨꯈꯣꯡ ꯄꯨꯝꯅꯃꯛ ꯁꯦꯡꯗꯣꯛꯂꯤꯕꯅꯤ꯫ ꯑꯗꯨꯕꯨ ꯊꯣꯔꯛꯂꯤꯕ ꯍꯨꯃꯥꯡ ꯑꯗꯨ ꯆꯥꯡ ꯅꯥꯏꯅ ꯇꯩꯊꯣꯛꯄ ꯃꯊꯧ ꯇꯥꯏ꯫ ꯍꯨꯃꯥꯡꯗ ꯐꯠꯇꯕ ꯇꯣꯛꯁꯤꯟ ꯀꯌꯥꯃꯔꯨꯝ ꯌꯥꯎꯏ꯫ ꯃꯔꯝ ꯑꯗꯨꯅ ꯑꯌꯥꯝꯕ ꯃꯇꯝꯗ ꯔꯨꯃꯥꯜ ꯅꯠꯇ꯭ꯔꯒ ꯇꯥꯋꯦꯜ ꯑꯃ ꯄꯥꯏꯔꯒ ꯍꯛꯆꯥꯡꯗ ꯊꯣꯔꯛꯄ ꯍꯨꯃꯥꯡ ꯄꯨꯝꯅꯃꯛ ꯁꯦꯡꯅ ꯇꯩꯊꯣꯛꯄ ꯃꯊꯧ ꯇꯥꯏ꯫ ꯌꯥꯔꯤꯕ ꯃꯈꯩ ꯃꯥꯏ ꯃꯣꯠꯍꯟꯗꯅꯕ ꯍꯣꯠꯅꯒꯗꯕꯅꯤ꯫ ꯑꯐꯕ ꯃꯈꯜꯒꯤ ꯀ꯭ꯂꯤꯟꯖꯔ ꯑꯃ ꯁꯤꯖꯤꯟꯅꯔꯒ ꯑꯌꯨꯛ ꯅꯨꯃꯤꯗꯥꯡꯒꯤ ꯆꯥꯡ ꯅꯥꯏꯅ ꯃꯥꯏ ꯇꯥꯊꯣꯛꯄ ꯃꯊꯧ ꯇꯥꯏ꯫ ꯅꯨꯃꯤꯠ ꯈꯨꯗꯤꯡꯒꯤ ꯑꯁꯪꯕ ꯃꯅꯥ ꯃꯁꯤꯡ ꯑꯃꯁꯨꯡ ꯎꯍꯩ ꯋꯥꯍꯩ ꯃꯔꯥꯡ ꯀꯥꯏꯅ ꯆꯥꯒꯗꯕꯅꯤ꯫ ꯑꯦꯟꯇꯤꯑꯣꯛꯁꯤꯗꯦꯟꯠ, ꯚꯤꯇꯥꯃꯤꯟ ꯑꯃꯁꯨꯡ ꯅ꯭ꯌꯨꯇ꯭ꯔꯤꯌꯦꯟꯠꯁꯤꯡ ꯃꯔꯥꯡ ꯀꯥꯏꯅ ꯌꯥꯎꯕ ꯃꯅꯥ ꯃꯁꯤꯡ ꯑꯃꯗꯤ ꯎꯍꯩ ꯋꯥꯍꯩꯅ ꯍꯛꯆꯥꯡ ꯐꯍꯟꯕꯒꯤ ꯃꯊꯛꯇ ꯎꯔꯤꯡꯁꯨ ꯊꯨꯡꯍꯟꯗꯦ꯫ ꯅꯨꯃꯤꯠ ꯈꯨꯗꯤꯡꯒꯤ ꯏꯁꯤꯡ ꯃꯔꯥꯡ ꯀꯥꯏꯅ ꯊꯛꯄ ꯍꯥꯏꯕꯁꯤ ꯌꯥꯝꯅ ꯇꯉꯥꯏ ꯐꯗꯕ ꯊꯧꯔꯥꯡ ꯑꯃꯅꯤ꯫ ꯏꯁꯤꯡ ꯃꯔꯥꯡ ꯀꯥꯏꯅ ꯊꯛꯂꯕꯗꯤ ꯍꯛꯆꯥꯡ ꯃꯅꯨꯡꯒꯤ ꯑꯃꯣꯠꯄ ꯄꯨꯝꯅꯃꯛ ꯁꯦꯡꯗꯣꯛꯄꯒ ꯂꯣꯏꯅꯅ ꯎꯟꯁꯥ ꯐꯖꯍꯜꯂꯤ ꯑꯃꯁꯨꯡ ꯀꯨꯠꯁꯨ ꯁꯦꯡꯍꯜꯂꯤ꯫ ꯑꯌꯥꯝꯕ ꯃꯇꯝꯗ ꯐꯝꯖꯤꯟꯗꯨꯅ ꯅꯠꯇ꯭ꯔꯒ ꯍꯤꯞꯆꯤꯟꯗꯨꯅ ꯈꯛ ꯂꯩꯔꯣꯏꯗꯕꯅꯤ꯫ ꯑꯌꯥꯝꯕ ꯃꯇꯝꯗ ꯍꯛꯆꯥꯡ ꯂꯦꯡ ꯑꯣꯠꯄꯒꯤ ꯊꯕꯛ ꯇꯧꯕꯅ ꯃꯦꯇꯥꯕꯣꯂꯤꯖꯝꯗ ꯃꯇꯦꯡ ꯄꯥꯡꯁꯤꯟꯕ ꯃꯔꯝꯅ ꯍꯛꯆꯥꯡꯒꯤ ꯀꯌꯥꯠꯁꯤꯡ ꯐꯍꯜꯂꯤ ꯑꯃꯁꯨꯡ ꯎꯟꯁꯥ ꯐꯖꯍꯜꯂꯤ꯫ ꯎꯔꯤꯡ ꯊꯨꯡꯒꯟꯕ ꯃꯤꯑꯣꯏ ꯑꯣꯏꯔꯒꯗꯤ ꯌꯥꯔꯤꯕ ꯃꯈꯩ ꯂꯪꯖꯝꯒꯤ ꯐꯤꯔꯣꯜ ꯁꯦꯠꯄꯒ ꯂꯣꯏꯅꯅ ꯇꯣꯏꯅ ꯁꯨꯗꯣꯛꯄ ꯃꯊꯧ ꯇꯥꯏ꯫ ꯍꯛꯆꯥꯡ ꯁꯥꯖꯦꯜ ꯇꯧꯗꯨꯅ ꯍꯨꯃꯥꯡ ꯇꯥꯍꯜꯂꯕ ꯃꯇꯨꯡꯗ ꯁꯦꯡꯅ ꯏꯔꯨꯖꯊꯣꯛꯄ ꯌꯥꯝꯅꯃꯛ ꯇꯉꯥꯏ ꯐꯗꯦ꯫ ꯍꯨꯃꯥꯡ ꯊꯣꯔꯛꯂꯕ ꯃꯇꯨꯡꯗ ꯑꯁꯤꯕ ꯁꯦꯜ ꯀꯌꯥ ꯄꯩꯁꯤꯟꯗꯨꯅ ꯂꯩꯕ ꯃꯔꯝꯅ ꯎꯔꯤꯡ ꯊꯨꯡꯍꯜꯂꯛꯄ ꯌꯥꯏ꯫ ꯈ꯭ꯋꯥꯏꯗꯒꯤ ꯃꯔꯨ ꯑꯣꯏꯔꯤꯕꯗꯤ ꯅꯨꯡꯁꯤꯠ ꯅꯨꯡꯁꯥ ꯁꯦꯡꯕ ꯃꯐꯝꯗ ꯂꯩꯕꯅꯤ꯫ ꯌꯨꯅꯤꯚꯔꯁꯤꯇꯤ ꯑꯣꯐ ꯀꯥꯂꯤꯐꯣꯔꯅꯤꯌꯥ, ꯁꯦꯟ ꯗꯤꯒꯣꯒꯤ ꯔꯤꯁꯔꯆꯔꯁꯤꯡꯅ ꯍꯥꯏꯈꯤ, ꯑꯁꯦꯡꯕ ꯅꯨꯡꯁꯤꯠ, ꯍꯥꯏꯕꯗꯤ ꯑꯣꯛꯁꯤꯖꯦꯟ, ꯃꯔꯥꯡ ꯀꯥꯏꯅ ꯐꯪꯗ꯭ꯔꯕꯗꯤ ꯎꯟꯁꯥꯗ ꯄꯛꯄ ꯕꯦꯛꯇꯦꯔꯤꯌꯥꯅ ꯇꯨꯈꯣꯡ ꯐꯨꯟꯖꯤꯟꯍꯟꯗꯨꯅ ꯎꯔꯤꯡ ꯊꯨꯡꯍꯜꯂꯛꯏ꯫ ꯑꯅꯧꯕ ꯁ꯭ꯇꯗꯤ ꯔꯤꯄꯣꯔꯠꯇꯒꯤ ꯎꯔꯤꯡ ꯊꯨꯡꯍꯜꯂꯛꯄꯒꯤ ꯃꯔꯝ ꯈꯪꯕ ꯉꯝꯂꯕꯅꯤꯅ, ꯃꯇꯨꯡ ꯇꯥꯔꯛꯄꯗ ꯎꯔꯤꯡ ꯊꯨꯡꯍꯟꯗꯅꯕ ꯊꯧꯔꯥꯡ ꯂꯧꯈꯠꯄ ꯑꯃꯁꯨꯡ ꯎꯔꯤꯡ ꯐꯍꯟꯅꯕ ꯍꯣꯠꯅꯕꯗ ꯃꯇꯦꯡ ꯑꯣꯏꯔꯒꯅꯤ ꯍꯥꯏꯔꯤ꯫ ꯑꯃꯔꯣꯝꯗ, ꯎꯔꯤꯡ ꯊꯨꯡꯒꯟꯕ ꯃꯤꯑꯣꯏꯁꯤꯡꯅ ꯊꯣꯏꯗꯣꯛꯅ ꯊꯋꯥꯏ ꯅꯨꯡꯉꯥꯏꯇꯅꯤꯡꯉꯥꯏ ꯑꯣꯏꯗꯦ꯫ ꯎꯔꯤꯡ ꯊꯨꯡꯒꯟꯕ ꯃꯤꯑꯣꯏꯁꯤꯡ ꯊꯨꯅ ꯑꯍꯜ ꯑꯣꯏꯁꯤꯜꯂꯛꯇꯦ ꯍꯥꯏꯅ ꯀꯤꯡꯁ ꯀꯣꯂꯦꯖ ꯂꯟꯗꯟꯒꯤ ꯗꯔꯃꯥꯇꯣꯂꯣꯖꯤꯁ ꯁꯥꯏꯃꯟ ꯔꯤꯕꯦꯋꯣꯅ ꯂꯨꯆꯤꯡꯗꯨꯅ ꯆꯠꯊꯈꯤꯕ ꯁ꯭ꯇꯗꯤ ꯑꯃꯒꯤ ꯔꯤꯄꯣꯔꯠꯅ ꯐꯣꯡꯗꯣꯛꯈꯤ꯫ ꯄꯨꯛ ꯅꯣꯏꯕ, ꯃꯁꯤ ꯑꯣꯏꯍꯜꯂꯛꯄ ꯌꯥꯕ ꯃꯔꯝꯁꯤꯡ ꯑꯃꯗꯤ ꯍꯟꯊꯍꯟꯅꯕ ꯄꯥꯝꯕꯩꯁꯤꯡ꯫ ꯄꯨꯛ ꯅꯣꯏꯕ ꯍꯥꯏꯕꯁꯤ ꯌꯦꯡꯕꯗ ꯐꯖꯍꯟꯗꯕ ꯈꯛ ꯅꯠꯇꯅ ꯑꯩꯈꯣꯏꯒꯤ ꯍꯛꯁꯦꯜꯗꯁꯨ ꯑꯆꯧꯕ ꯄꯣꯠꯂꯨꯝ ꯑꯃ ꯄꯤꯔꯤꯕꯅꯤ꯫ ꯄꯨꯛꯇ ꯂꯩꯔꯤꯕ ꯐꯦꯠꯁꯤꯡ ꯑꯁꯤ ꯌꯥꯝꯅ ꯅꯨꯡꯅꯥꯡꯅꯤꯡꯉꯥꯏ ꯑꯣꯏꯕ, ꯂꯥꯛꯅ ꯐꯥꯅꯕ ꯌꯥꯗꯕ ꯚꯤꯁꯔꯦꯜ ꯐꯦꯠꯁꯤꯡꯅꯤ꯫ ꯄꯨꯛꯀꯤ ꯐꯦꯠ ꯃꯥꯡꯍꯟꯅꯕ ꯍꯣꯠꯅꯔꯨꯔꯕ ꯃꯤꯑꯣꯏ ꯈꯨꯗꯤꯡꯃꯛꯅ ꯃꯁꯤ ꯑꯗꯨꯛ ꯍꯥꯛꯅ ꯑꯔꯥꯏꯕ ꯊꯕꯛ ꯑꯃ ꯅꯠꯇꯦ ꯍꯥꯏꯕꯁꯤ ꯁꯣꯏꯗꯅ ꯈꯪꯂꯝꯒꯅꯤ꯫ ꯄꯨꯛꯀꯤ ꯐꯦꯠ ꯃꯥꯡꯍꯟꯅꯕꯒꯤ ꯄꯥꯟꯗꯝ ꯑꯗꯨ ꯐꯪꯅꯕꯒꯤꯗꯃꯛ ꯊꯋꯥꯏ ꯍꯛꯆꯥꯡ ꯌꯥꯎꯅ ꯑꯃꯗꯤ ꯄꯨꯛꯅꯤꯡ ꯆꯞ ꯌꯨꯡꯅ ꯂꯦꯞꯇꯨꯅ ꯍꯣꯠꯅꯕ ꯑꯃ ꯆꯪꯏ ꯑꯃꯗꯤ ꯌꯥꯝꯅ ꯀꯠꯊꯣꯛꯄ ꯑꯃꯁꯨ ꯃꯊꯧ ꯇꯥꯕ ꯌꯥꯏ꯫ ꯑꯗꯨꯕꯨ ꯄꯨꯝꯅꯃꯛ ꯑꯗꯨꯒꯤ ꯃꯥꯡꯑꯣꯏꯅꯅ ꯑꯩꯈꯣꯏꯒꯤ ꯄꯨꯛꯇ ꯅꯣꯏꯈꯠꯂꯛꯂꯤꯕ ꯑꯁꯤ ꯀꯔꯤꯒꯤꯅꯣ ꯍꯥꯏꯕꯁꯤ ꯍꯥꯟꯅ ꯈꯪꯃꯤꯟꯅꯁꯤ꯫ ꯑꯩꯈꯣꯏꯕꯨ ꯄꯨꯛ ꯅꯣꯏꯈꯠꯂꯛꯄ ꯌꯥꯕ ꯃꯆꯥꯛꯁꯤꯡ ꯑꯃꯗꯤ ꯃꯁꯤꯗꯒꯤ ꯉꯥꯛꯊꯣꯛꯅꯕ ꯅꯠꯇ꯭ꯔꯒ ꯄꯨꯛ ꯅꯣꯏꯕ ꯍꯟꯊꯍꯟꯕ ꯄꯥꯝꯕꯩꯁꯤꯡꯒꯤ ꯃꯇꯥꯡꯗ ꯈꯪꯃꯤꯟꯅꯁꯤ꯫ ꯑꯍꯥꯟꯕꯗ, ꯇ꯭ꯔꯥꯟꯁ ꯐꯦꯠ ꯍꯥꯏꯕꯁꯤ ꯑꯗꯨꯛꯀꯤ ꯃꯇꯤꯛ ꯍꯛꯆꯥꯡꯗ ꯁꯣꯛꯅꯤꯡꯉꯥꯏ ꯑꯣꯏ꯫ ꯐꯦꯠ ꯆꯥꯕ ꯍꯥꯏꯕꯁꯤ ꯑꯩꯈꯣꯏꯒꯤ ꯍꯛꯆꯥꯡꯒꯤꯗꯃꯛ ꯃꯔꯨ ꯑꯣꯏ꯫ ꯑꯗꯨꯕꯨ ꯍꯦꯟꯅ ꯃꯔꯨ ꯑꯣꯏꯔꯤꯕꯗꯤ ꯀꯔꯝꯕ ꯃꯈꯜꯒꯤ ꯐꯦꯠ ꯆꯥꯒꯗꯒꯦ ꯈꯪꯕ ꯑꯗꯨꯅꯤ꯫ ꯈꯨꯗꯝ ꯑꯣꯏꯅ, ꯍꯛꯆꯥꯡꯗ ꯈ꯭ꯋꯥꯏꯗꯒꯤ ꯍꯦꯟꯅ ꯀꯥꯟꯅꯗꯕ ꯐꯦꯠꯁꯤꯡꯒꯤ ꯃꯅꯨꯡꯗ ꯇ꯭ꯔꯥꯟꯁ ꯐꯦꯠ ꯑꯁꯤꯁꯨ ꯑꯃꯅꯤ꯫ ꯃꯁꯤꯅ ꯄꯨꯛ ꯅꯣꯏꯈꯠꯂꯛꯄꯗ ꯅꯠꯇꯅ ꯍꯛꯆꯥꯡꯒꯤ ꯑꯔꯨꯝꯕꯁꯨ ꯍꯦꯟꯒꯠꯍꯜꯂꯤ꯫ ꯃꯁꯤꯗꯁꯨ ꯅꯠꯇꯅ, ꯐꯦꯠ ꯃꯈꯜ ꯑꯁꯤꯅ ꯃꯤꯑꯣꯏ ꯑꯃꯕꯨ ꯀꯨꯝ ꯄꯨꯕ ꯂꯥꯏꯅꯥꯁꯤꯡ, ꯈꯨꯗꯝ ꯑꯣꯏꯅ ꯀꯥꯔꯗꯤꯑꯣꯚꯥꯁꯀꯨꯂꯔ ꯗꯤꯖꯤꯖꯁꯤꯡ, ꯗꯥꯏꯕꯤꯇꯤꯁ, ꯀꯦꯟꯁꯔ ꯑꯃꯁꯨꯡ ꯑꯇꯩ ꯀꯌꯥ ꯑꯃ ꯅꯥꯍꯜꯂꯛꯄ ꯌꯥꯕꯒꯤ ꯆꯥꯡ ꯋꯥꯡꯈꯠꯍꯜꯂꯤ꯫ ꯇ꯭ꯔꯥꯟꯁ ꯐꯦꯠ ꯑꯁꯤ ꯕꯦꯀꯔꯤꯒꯤ ꯄꯣꯠꯂꯝꯁꯤꯡ ꯑꯃꯗꯤ ꯄꯦꯀꯦꯖ ꯄ꯭ꯔꯗꯛꯁꯤꯡꯗ ꯐꯪꯏ꯫ ꯃꯔꯝ ꯑꯗꯨꯅ ꯄꯨꯛꯀꯤ ꯑꯅꯣꯏꯕ ꯍꯟꯊꯍꯟꯒꯦ ꯍꯥꯏꯔꯕꯗꯤ ꯇ꯭ꯔꯥꯟꯁ ꯐꯦꯠꯀꯤ ꯆꯥꯡ ꯋꯥꯡꯅ ꯌꯥꯎꯕ ꯆꯤꯟꯖꯥꯛꯁꯤꯡ ꯆꯥꯕꯒꯤ ꯆꯥꯡ ꯍꯟꯊꯒꯗꯕꯅꯤ꯫ ꯃꯁꯤꯒꯤ ꯃꯍꯨꯠꯇ ꯐꯥꯏꯕꯔ ꯃꯔꯥꯡ ꯀꯥꯏꯅ ꯌꯥꯎꯕ ꯍꯣꯜ ꯒ꯭ꯔꯦꯟ ꯄ꯭ꯔꯗꯛꯁꯤꯡ ꯑꯃꯁꯨꯡ ꯅ꯭ꯌꯨꯇ꯭ꯔꯤꯌꯦꯟꯠꯁꯤꯡ ꯑꯃꯗꯤ ꯃꯤꯅꯔꯦꯜꯁꯤꯡ ꯅꯤꯡꯊꯤꯅ ꯌꯥꯎꯕ ꯃꯅꯥ ꯃꯁꯤꯡꯁꯤꯡ ꯑꯣꯏꯅ ꯆꯥꯒꯗꯕꯅꯤ꯫ ꯑꯅꯤꯁꯨꯕꯗ, ꯌꯨꯅ ꯄꯨꯛꯇ ꯐꯦꯠ ꯂꯩꯍꯜꯂꯛꯄ ꯌꯥꯏ꯫ ꯄꯨꯛ ꯅꯣꯏꯍꯟꯅꯕꯒꯤ ꯃꯆꯥꯛꯁꯤꯡꯒꯤ ꯃꯅꯨꯡꯗ ꯌꯨ ꯊꯛꯄ ꯍꯥꯏꯕꯁꯤꯁꯨ ꯑꯃ ꯑꯣꯏꯕ ꯌꯥꯏ꯫ ꯑꯜꯀꯣꯍꯣꯜ ꯌꯥꯎꯕ ꯗ꯭ꯔꯤꯡꯛꯁꯤꯡ ꯑꯁꯤꯕꯨ ꯑꯦꯝꯇꯤ ꯀꯦꯂꯣꯔꯤ ꯍꯥꯏꯅ ꯇꯣꯏꯅ ꯀꯧꯅꯩ꯫ ꯃꯁꯤꯒꯤ ꯃꯔꯝꯗꯤ ꯌꯨꯅ ꯑꯩꯈꯣꯏꯒꯤ ꯍꯛꯆꯥꯡꯗ ꯅ꯭ꯌꯨꯇ꯭ꯔꯤꯌꯦꯟꯠꯁꯤꯡꯗꯤ ꯌꯥꯎꯗꯅ ꯀꯦꯂꯣꯔꯤ ꯈꯛꯇꯪ ꯄꯤꯕꯅꯅꯤ꯫ ꯃꯁꯤꯅ ꯚꯤꯁꯔꯦꯜ ꯐꯦꯠꯀꯤ ꯆꯥꯡ ꯌꯥꯝꯅ ꯄꯩꯈꯠꯍꯟꯕꯒ ꯂꯣꯏꯅꯅ BMIꯁꯨ ꯋꯥꯡꯈꯠꯍꯜꯂꯤ ꯍꯥꯏꯔꯤ꯫ ꯄꯨꯛꯀꯤ ꯐꯦꯠ ꯍꯟꯊꯍꯟꯅꯕ ꯍꯣꯠꯅꯔꯤꯕ ꯃꯤꯑꯣꯏꯁꯤꯡꯅ ꯃꯁꯥ ꯑꯗꯨ ꯌꯨ ꯊꯛꯄ ꯃꯤꯑꯣꯏ ꯑꯣꯏꯔꯒꯗꯤ ꯈꯨꯗꯛꯇ ꯊꯛꯄ ꯇꯣꯛꯀꯗꯕꯅꯤ, ꯅꯠꯇ꯭ꯔꯒꯅ ꯇꯞꯅ ꯇꯞꯅ ꯍꯟꯊꯍꯟꯗꯨꯅ ꯇꯣꯛꯅꯕ ꯍꯣꯠꯅꯒꯗꯕꯅꯤ꯫ ꯏꯁꯥꯒꯤ ꯈꯧꯔꯥꯡꯕ ꯑꯗꯨ ꯀꯣꯛꯅꯕꯒꯤꯗꯃꯛ ꯌꯨ ꯊꯤꯕꯒꯤ ꯃꯍꯨꯠꯇ ꯏꯁꯤꯡ ꯑꯣꯏꯅ ꯊꯛꯄ ꯌꯥꯏ꯫ ꯃꯁꯤꯅ ꯄꯨꯛ ꯊꯜꯍꯟꯕꯇ ꯅꯠꯇꯅ ꯌꯨ ꯌꯥꯎꯕ ꯗ꯭ꯔꯤꯡꯛꯁꯤꯡꯒ ꯃꯥꯟꯅꯗꯕ ꯃꯑꯣꯡꯗ ꯃꯇꯝ ꯍꯦꯟꯅ ꯁꯥꯡꯅ ꯍꯥꯏꯗ꯭ꯔꯦꯠ ꯑꯣꯏꯅ ꯂꯩꯍꯟꯕꯁꯨ ꯉꯝꯒꯅꯤ꯫ ꯑꯍꯨꯝꯁꯨꯕꯗ, ꯁꯦꯗꯦꯟꯇꯔꯤ ꯑꯣꯏꯕ ꯄꯨꯟꯁꯤ ꯃꯔꯦꯜ ꯑꯃꯗ ꯂꯩꯅꯕꯅ ꯄꯨꯛ ꯅꯣꯏꯍꯟꯕꯒꯤ ꯆꯥꯡ ꯋꯥꯡꯍꯟꯕ ꯌꯥꯏ꯫ ꯀꯔꯤꯒꯨꯝꯕ ꯑꯩꯈꯣꯏꯅ ꯐꯝꯗꯨꯅ ꯍꯤꯞꯇꯨꯅ ꯑꯗꯨꯝ ꯂꯩꯔꯕꯗꯤ, ꯐꯤꯖꯤꯀꯦꯜ ꯑꯦꯛꯇꯤꯚꯤꯇꯤꯁꯤꯡ ꯇꯧꯗ꯭ꯔꯕꯗꯤ, ꯄꯨꯛ ꯅꯣꯏꯕ ꯍꯟꯊꯍꯟꯕ ꯍꯥꯏꯕꯁꯤ ꯑꯣꯏꯊꯣꯛꯂꯔꯣꯏꯗꯕꯔꯣꯝꯗ ꯅꯛꯁꯤꯜꯂꯤ꯫ ꯑꯩꯈꯣꯏꯕꯨ ꯆꯨꯡ ꯐꯤꯔꯥꯜ ꯆꯥꯅ ꯊꯝꯒꯗꯧꯔꯤꯕꯁꯤ ꯆꯥꯡ ꯅꯥꯏꯅ ꯍꯛꯆꯥꯡ ꯁꯥꯖꯦꯜ ꯇꯧꯕ ꯍꯥꯏꯕꯁꯤꯅꯤ, ꯑꯃꯗꯤ ꯃꯁꯤꯅ ꯈ꯭ꯋꯥꯡꯒꯤ ꯑꯀꯣꯏꯕꯒꯤ ꯐꯦꯠꯁꯤꯡꯒꯤ ꯆꯥꯡ ꯍꯦꯟꯒꯠꯍꯟꯗꯕꯗꯁꯨ ꯃꯇꯦꯡ ꯄꯥꯡꯏ꯫ ꯉꯥꯏꯍꯥꯛꯇꯪꯗ ꯑꯣꯏꯔꯕꯁꯨ ꯈꯣꯡꯅ ꯆꯠꯄꯒꯤ ꯃꯇꯝ ꯐꯪꯂꯕꯗꯤ ꯆꯠꯀꯗꯕꯅꯤ, ꯃꯔꯝꯗꯤ ꯍꯛꯆꯥꯡ ꯂꯦꯡ ꯑꯣꯠꯇꯅ ꯂꯩꯒꯗꯕꯗꯒꯤꯗꯤ ꯃꯗꯨꯅ ꯐꯕ ꯍꯦꯜꯂꯤ꯫ ꯄꯨꯛ ꯅꯣꯏꯕ ꯍꯟꯊꯍꯟꯅꯕ ꯌꯨꯝꯗ ꯏꯔꯥꯏ ꯂꯥꯏꯅ ꯇꯧꯕ ꯌꯥꯕ ꯑꯈꯟꯅꯕ ꯁꯥꯖꯦꯜꯁꯤꯡ ꯇꯧꯕ ꯌꯥꯏ꯫ ꯑꯗꯨꯕꯨ ꯑꯃꯨꯛꯇꯪꯗ ꯂꯣꯏꯅꯃꯛ ꯇꯧꯒꯦ ꯍꯥꯏꯕꯗꯨꯗꯤ ꯈꯜꯂꯣꯏꯗꯕꯅꯤ꯫ ꯍꯛꯆꯥꯡꯅ ꯑꯦꯗꯖꯁ ꯇꯧꯖꯅꯕꯒꯤ ꯃꯇꯝꯁꯨ ꯈꯔ ꯄꯤꯒꯗꯕꯅꯤ꯫ ꯃꯔꯤꯁꯨꯕꯗ, ꯆꯤꯅꯤ ꯌꯥꯎꯕ ꯑꯆꯥ ꯑꯊꯛꯁꯤꯡ꯫ ꯑꯩꯈꯣꯏꯒꯤ ꯗꯥꯏꯇꯔꯤ ꯍꯦꯕꯤꯠꯁꯤꯡꯅꯁꯨ ꯑꯩꯈꯣꯏꯒꯤ ꯍꯛꯁꯦꯜ ꯑꯃꯁꯨꯡ ꯍꯛꯆꯥꯡꯒꯤ ꯑꯔꯨꯝꯕꯗ ꯏꯊꯤꯜ ꯄꯤꯕ ꯌꯥꯏ꯫ ꯀꯔꯤꯒꯨꯝꯕ ꯑꯩꯈꯣꯏꯅ ꯆꯤꯅꯤ ꯀꯥ ꯍꯦꯟꯅ ꯆꯥꯔꯕꯗꯤ ꯄꯨꯛ ꯅꯣꯏꯍꯜꯂꯛꯄꯒꯤ ꯔꯤꯁꯛ ꯂꯩ꯫ ꯆꯤꯅꯤ ꯌꯥꯎꯕ ꯑꯆꯥ ꯑꯊꯛꯁꯤꯡ ꯑꯃꯗꯤ ꯔꯤꯐꯥꯏꯟ ꯀꯥꯔꯕꯣꯍꯥꯏꯗ꯭ꯔꯦꯠꯁꯤꯡ ꯑꯁꯤ ꯏꯅꯔꯖꯤꯒꯤꯗꯃꯛ ꯕꯔꯟ ꯇꯧꯕꯗ ꯋꯥꯅ ꯊꯣꯛꯏ꯫ ꯃꯁꯤꯅ ꯃꯔꯝ ꯑꯣꯏꯔꯒ ꯐꯦꯠ ꯑꯣꯏꯅꯁꯨ ꯇꯨꯡꯁꯤꯜꯂꯛꯏ꯫ ꯆꯤꯅꯤ ꯆꯥꯅꯤꯡꯕꯒꯤ ꯈꯧꯔꯥꯡꯕ ꯍꯟꯊꯍꯟꯅꯕꯒꯤ ꯈ꯭ꯋꯥꯏꯗꯒꯤ ꯐꯕ ꯄꯥꯝꯕꯩꯗꯤ ꯍꯛꯆꯥꯡꯒꯤ ꯀꯥꯟꯅꯕ ꯀꯥꯔꯕꯣꯍꯥꯏꯗ꯭ꯔꯦꯠꯁꯤꯡ, ꯄ꯭ꯔꯣꯁꯦꯁ ꯇꯧꯗ꯭ꯔꯤꯕ ꯆꯤꯟꯖꯥꯛꯁꯤꯡ ꯆꯥꯕ ꯑꯃꯁꯨꯡ ꯏꯁꯤꯡ ꯌꯥꯝꯅ ꯊꯛꯄ ꯍꯥꯏꯕꯁꯤꯅꯤ꯫ ꯏꯁꯤꯡ ꯌꯥꯝꯅ ꯊꯛꯄ ꯍꯥꯏꯕ ꯑꯁꯤꯅ ꯄꯨꯛ ꯊꯜꯍꯟꯗꯨꯅ ꯊꯝꯒꯅꯤ꯫ ꯃꯉꯥꯁꯨꯕꯗ, ꯁ꯭ꯇ꯭ꯔꯦꯁ ꯂꯩꯕ ꯑꯃꯁꯨꯡ ꯇꯨꯝꯕ ꯋꯥꯠꯄ꯫ ꯁ꯭ꯇꯗꯤꯁꯤꯡꯅ ꯍꯥꯏꯔꯤ ꯃꯗꯨꯗꯤ ꯁ꯭ꯇ꯭ꯔꯦꯁ ꯑꯃꯁꯨꯡ ꯑꯦꯟꯖꯥꯏꯇꯤꯅ ꯍꯛꯆꯥꯡꯒꯤ ꯀꯣꯔꯇꯤꯁꯣꯜ ꯍꯣꯔꯃꯣꯟꯁꯤꯡ ꯄꯨꯊꯣꯛꯍꯜꯂꯤ꯫ ꯃꯁꯤꯅ ꯍꯛꯆꯥꯡꯒꯤ ꯃꯦꯇꯥꯕꯣꯂꯤꯖꯝ ꯇꯞꯊꯍꯜꯂꯤ꯫ ꯃꯦꯇꯥꯕꯣꯂꯤꯖꯝ ꯇꯞꯊꯔꯛꯄꯗ ꯍꯛꯆꯥꯡꯒꯤ ꯑꯔꯨꯝꯕ ꯍꯟꯊꯍꯟꯕ ꯅꯠꯇ꯭ꯔꯒ ꯄꯨꯛꯀꯤ ꯐꯦꯠ ꯃꯥꯡꯈꯤꯅꯕꯒꯤ ꯑꯣꯏꯊꯣꯛꯄ ꯌꯥꯕ ꯆꯥꯡ ꯑꯗꯨ ꯑꯁꯨꯛꯀꯤ ꯃꯇꯤꯛ ꯍꯟꯊꯈꯤ꯫ ꯃꯁꯤꯗꯁꯨ ꯅꯠꯇꯅ, ꯇꯨꯝꯕ ꯋꯥꯠꯄꯅ ꯀꯣꯔꯇꯤꯁꯣꯜ ꯋꯥꯡꯈꯠꯍꯟꯕꯒ ꯂꯣꯏꯅꯅ ꯀꯦꯂꯣꯔꯤ ꯋꯥꯡꯕ ꯆꯤꯟꯖꯥꯛꯁꯤꯡ ꯆꯥꯅꯤꯡꯕꯒꯤ ꯆꯥꯡꯁꯨ ꯍꯦꯟꯒꯠꯍꯜꯂꯤ꯫ ꯃꯁꯤꯅ ꯍꯛꯆꯥꯡꯒꯤ ꯑꯔꯨꯝꯕ, ꯃꯔꯨ ꯑꯣꯏꯅ ꯄꯨꯛꯀꯤ ꯐꯦꯠ ꯍꯦꯟꯒꯠꯍꯜꯂꯤ꯫ ꯏꯁꯥꯒꯤ ꯁ꯭ꯇ꯭ꯔꯦꯁ ꯂꯦꯚꯦꯜ ꯃꯦꯅꯦꯖ ꯇꯧꯕꯒ ꯂꯣꯏꯅꯅ ꯅꯣꯡꯃꯗ ꯌꯥꯝꯗ꯭ꯔꯕꯗ ꯄꯨꯡ 7-8 ꯇꯨꯝꯅꯕ ꯍꯣꯠꯅꯕ ꯍꯥꯏꯕꯁꯤ ꯌꯥꯝꯅ ꯃꯔꯨ ꯑꯣꯏ꯫ ꯇꯔꯨꯛꯁꯨꯕꯗ, ꯐꯥꯏꯕꯔꯒꯤ ꯆꯥꯡ ꯅꯦꯝꯕ ꯆꯤꯟꯖꯥꯛꯁꯤꯡ ꯆꯥꯕ꯫ ꯐꯥꯏꯕꯔ ꯃꯔꯥꯡ ꯀꯥꯏꯅ ꯌꯥꯎꯕ ꯆꯤꯟꯖꯥꯛꯁꯤꯡ ꯍꯥꯏꯕꯁꯤ ꯃꯔꯨ ꯑꯣꯏꯅ ꯄꯨꯛ ꯅꯣꯏꯕꯒꯤ ꯆꯥꯡ ꯍꯟꯊꯍꯟꯒꯦ ꯍꯥꯏꯔꯕꯗꯤ ꯁꯨꯡꯁꯣꯏ ꯁꯣꯏꯗꯅ ꯆꯥꯒꯗꯕꯅꯤ꯫ ꯀꯦꯂꯣꯔꯤ ꯋꯥꯡꯕ ꯆꯤꯟꯖꯥꯛꯁꯤꯡ ꯆꯥꯅꯤꯡꯕ ꯐꯥꯎꯕꯒꯤ ꯈꯧꯔꯥꯡꯕ ꯑꯗꯨ ꯐꯥꯏꯕꯔ ꯅꯦꯝꯕ ꯗꯥꯏꯠꯅ ꯍꯟꯊꯍꯟꯕ ꯉꯝꯗꯕ ꯌꯥꯏ꯫ ꯃꯗꯨꯅ ꯑꯩꯈꯣꯏꯅ ꯆꯥꯐꯝ ꯊꯣꯛꯄ ꯆꯥꯡꯗꯒꯤ ꯍꯦꯟꯅ ꯆꯥꯁꯤꯜꯍꯟꯒꯅꯤ꯫ ꯃꯁꯤꯗ ꯅꯠꯇꯅ, ꯐꯥꯏꯕꯔ ꯃꯔꯥꯡ ꯀꯥꯏꯅ ꯌꯥꯎꯗ꯭ꯔꯕꯗꯤ ꯗꯥꯏꯖꯦꯁꯇꯤꯚ ꯁꯤꯁꯇꯦꯝꯒꯤ ꯏꯁꯨꯁꯤꯡꯁꯨ ꯂꯥꯛꯄ ꯌꯥꯏ꯫ ꯇꯔꯦꯠꯁꯨꯕꯗ, ꯏꯁꯥꯒꯤ ꯖꯤꯟ ꯑꯁꯤꯁꯨ ꯐꯦꯛꯇꯔ ꯑꯃ ꯑꯣꯏꯕ ꯌꯥꯏ꯫ ꯑꯩꯈꯣꯏ ꯏꯁꯥ ꯑꯁꯤ ꯀꯔꯤ ꯃꯥꯟꯒꯅꯤ, ꯀꯔꯝꯕ ꯑꯅꯥꯕꯁꯤꯡꯅ ꯅꯥꯔꯛꯀꯅꯤ ꯍꯥꯏꯕꯅꯆꯤꯡꯕ ꯑꯃꯗꯤ ꯑꯇꯩ ꯀꯌꯥ ꯑꯃ ꯏꯁꯥꯒꯤ ꯖꯤꯟꯅ ꯂꯦꯞꯄ ꯌꯥꯏ꯫ ꯑꯗꯨꯒ ꯄꯨꯛ ꯅꯣꯏꯕꯒꯤ ꯑꯣꯏꯅꯁꯨ ꯏꯁꯥꯒꯤ ꯖꯤꯟ ꯑꯗꯨꯅ ꯃꯗꯨꯒꯤ ꯃꯔꯝ ꯑꯃ ꯑꯣꯏꯕꯁꯨ ꯌꯥꯏ꯫ ꯁꯦꯜ ꯊꯨꯝꯒꯤ ꯈꯨꯗꯣꯡꯆꯥꯗꯕ ꯂꯦꯞꯇꯅ ꯃꯥꯌꯣꯛꯅꯕꯅ ꯑꯍꯜ ꯑꯣꯏꯁꯤꯟꯕꯒꯤ ꯈꯣꯡꯖꯦꯜ ꯌꯥꯡꯁꯤꯟꯍꯜꯂꯤ꯫ ꯑꯩꯈꯣꯏ ꯃꯤꯑꯣꯏꯕꯅ ꯑꯍꯜ ꯑꯣꯏꯁꯤꯜꯂꯛꯄꯒꯤ ꯃꯑꯣꯡ ꯑꯃꯗꯤ ꯃꯇꯝ, ꯇꯥꯡꯀꯛ ꯑꯁꯤꯅꯆꯤꯡꯕ ꯑꯁꯤ ꯑꯩꯈꯣꯏꯒꯤ ꯄꯨꯟꯁꯤ ꯃꯔꯦꯜ, ꯄꯥꯔꯤ ꯄꯨꯔꯤꯒꯤ ꯑꯣꯏꯕ ꯃꯔꯝ ꯑꯃꯗꯤ ꯑꯦꯟꯚꯥꯏꯔꯟꯃꯦꯟꯠꯀꯤ ꯃꯈꯥ ꯄꯣꯜꯂꯤ꯫ ꯑꯗꯨꯕꯨ ꯁꯦꯜ ꯊꯨꯝꯒꯤ ꯑꯣꯏꯕ ꯐꯤꯕꯝ ꯍꯥꯏꯕꯁꯤꯁꯨ ꯑꯍꯜ ꯑꯣꯏꯁꯤꯜꯂꯛꯄꯒꯤ ꯃꯔꯨ ꯑꯣꯏꯕ ꯃꯆꯥꯛ ꯑꯃꯅꯤ꯫ ꯌꯥꯝꯗ꯭ꯔꯕꯗ ꯆꯍꯤ 4ꯗꯪ ꯑꯣꯏꯔꯕꯁꯨ ꯁꯦꯜ ꯊꯨꯝꯒꯤ ꯑꯋꯥꯕ ꯂꯦꯞꯇꯅ ꯃꯥꯌꯣꯛꯅꯕ ꯃꯤꯑꯣꯏꯁꯤꯡꯅ ꯑꯇꯣꯞꯄ ꯃꯤꯑꯣꯏꯁꯤꯡꯗꯒꯤ ꯑꯍꯜ ꯑꯣꯏꯁꯤꯜꯂꯛꯄꯒꯤ ꯈꯣꯡꯖꯦꯜ ꯌꯥꯡꯁꯤꯟꯕ ꯍꯦꯜꯂꯤ ꯍꯥꯏꯕ ꯔꯤꯁꯔꯆ ꯑꯃꯗ ꯈꯪꯕ ꯉꯝꯈ꯭ꯔꯦ꯫ ꯑꯍꯜ ꯑꯣꯏꯁꯤꯜꯂꯛꯄꯒꯤ ꯈꯣꯡꯖꯦꯜ ꯌꯥꯡꯁꯤꯜꯂꯛꯄ ꯍꯥꯏꯕꯁꯤ ꯆꯞ ꯃꯥꯟꯅꯕ ꯆꯍꯤ ꯇꯥꯡꯀꯛꯇ ꯂꯩꯕ ꯑꯇꯣꯞꯄ ꯃꯤꯑꯣꯏꯁꯤꯡꯒ ꯌꯦꯡꯅꯕꯗ ꯄꯥꯡꯒꯜꯒꯤ ꯑꯣꯏꯕ ꯃꯇꯤꯛ ꯃꯌꯥꯏ ꯍꯟꯊꯕ ꯑꯗꯨꯕꯨꯅꯤ꯫ ꯑꯁꯤꯒꯨꯝꯕ ꯃꯤꯑꯣꯏ ꯑꯁꯤ ꯀꯣꯒꯅꯤꯇꯤꯚ ꯐꯪꯁꯟꯁꯨ ꯄꯥꯡꯒꯜꯁꯨ ꯍꯟꯊꯔꯛꯄꯒ ꯂꯣꯏꯅꯅ ꯃꯈꯣꯏꯒꯤ ꯏꯗ ꯏꯟꯐ꯭ꯂꯦꯃꯦꯇꯔꯤ ꯃꯥꯔꯛꯁꯤꯡꯁꯨ ꯍꯦꯟꯒꯠꯂꯛꯄ ꯌꯥꯏ ꯍꯥꯏꯔꯤ꯫ ꯁꯤ ꯔꯤꯑꯦꯛꯇꯤꯚ ꯄ꯭ꯔꯣꯇꯤꯟ ꯑꯃꯗꯤ IL-6ꯀꯨꯝꯕ ꯏꯟꯐ꯭ꯂꯦꯃꯦꯇꯔꯤ ꯃꯥꯔꯛꯁꯤꯡ ꯋꯥꯡꯕ ꯑꯁꯤ ꯏꯟꯐꯦꯛꯁꯟ ꯑꯃꯗꯤ ꯀꯦꯟꯁꯔꯅꯆꯤꯡꯕ ꯌꯥꯎꯅ ꯈꯨꯗꯣꯡꯊꯤꯕ ꯀꯌꯥꯒ ꯃꯔꯤ ꯂꯩꯅꯩ ꯍꯥꯏꯅ ꯁꯥꯏꯟꯇꯤꯁꯁꯤꯡꯅ ꯍꯥꯏꯔꯤ꯫ ꯑꯍꯜ ꯑꯣꯏꯕ ꯃꯤꯒꯤ ꯃꯁꯤꯡ ꯌꯥꯝꯕ ꯃꯐꯝꯗ ꯑꯅꯥ ꯂꯥꯌꯦꯡꯕꯗ ꯁꯦꯜ ꯀꯥ ꯍꯦꯟꯅ ꯆꯪꯕꯅ ꯑꯍꯜꯁꯤꯡꯕꯨ ꯆꯩꯊꯦꯡ ꯌꯥꯝꯅ ꯄꯤ꯫ ꯃꯔꯨ ꯑꯣꯏꯅ ꯋꯦꯁꯇꯔꯟ ꯁꯣꯁꯥꯏꯇꯤꯗ ꯃꯁꯤ ꯊꯣꯛꯏ꯫ ꯃꯁꯤꯅ ꯃꯔꯝ ꯑꯣꯏꯔꯒ ꯑꯍꯜ ꯑꯣꯏꯔꯕꯁꯨ ꯍꯛꯆꯥꯡ ꯐꯅ ꯂꯩꯕꯒꯤ ꯇꯉꯥꯏ ꯐꯗꯕ ꯑꯗꯨ ꯃꯌꯦꯛ ꯁꯦꯡꯅ ꯍꯦꯟꯒꯠꯂꯛꯂꯤ꯫ ꯗꯦꯟꯃꯥꯔꯛꯀꯤ ꯌꯨꯅꯤꯚꯔꯁꯤꯇꯤ ꯑꯣꯐ ꯀꯣꯄꯦꯟꯍꯦꯖꯟꯒꯤ ꯗꯤꯄꯥꯔꯠꯃꯦꯟꯠ ꯑꯣꯐ ꯄꯕ꯭ꯂꯤꯛ ꯍꯦꯜꯊꯀꯤ ꯔꯤꯁꯔꯆꯔꯁꯤꯡꯅ ꯁꯦꯜ ꯊꯨꯝꯒꯤ ꯑꯋꯥꯕ ꯃꯥꯌꯣꯛꯅꯕꯗ ꯃꯤꯌꯥꯏ ꯆꯜꯂꯕ ꯃꯤꯑꯣꯏꯁꯤꯡꯒ ꯌꯦꯡꯅꯕ ꯃꯇꯝꯗ ꯆꯞ ꯃꯥꯟꯅꯕ ꯆꯍꯤ ꯇꯥꯡꯀꯛꯇ ꯂꯩꯕ ꯁꯦꯜ ꯊꯨꯝꯒꯤ ꯑꯋꯥꯕ ꯃꯥꯌꯣꯛꯅꯕ ꯃꯤꯑꯣꯏꯁꯤꯡ ꯑꯁꯤꯗ ꯆꯩꯊꯦꯡ ꯐꯪꯕꯔꯥ ꯍꯥꯏꯅ ꯊꯤꯖꯤꯟꯕꯒꯤꯗꯃꯛ ꯁ꯭ꯇꯗꯤ ꯑꯃ ꯄꯥꯡꯊꯣꯛꯈꯤ꯫ ꯆꯠꯊꯈꯤꯕ ꯁ꯭ꯇꯗꯤ ꯑꯗꯨꯒꯤ ꯔꯤꯖꯜꯠ ꯑꯁꯤ ꯌꯨꯔꯣꯄꯤꯌꯟ ꯖꯔꯅꯦꯜ ꯑꯣꯐ ꯑꯦꯖꯤꯡ ꯀꯧꯕ ꯖꯔꯅꯦꯜ ꯑꯃꯗ ꯐꯣꯡꯂꯛꯈꯤ꯫ ꯁ꯭ꯇꯗꯤ ꯑꯁꯤꯗ ꯍꯥꯏꯔꯤꯕ ꯁꯦꯜ ꯊꯨꯝꯒꯤ ꯑꯋꯥꯕ ꯃꯥꯌꯣꯛꯅꯕ ꯀꯥꯡꯂꯨꯞ ꯑꯁꯤꯗ ꯌꯥꯎꯔꯤꯕ ꯃꯤꯑꯣꯏꯁꯤꯡ ꯑꯁꯤ ꯁꯦꯟꯊꯣꯛ ꯌꯥꯝꯅ ꯅꯦꯝꯕ ꯀꯥꯡꯕꯨꯅꯤ꯫ ꯃꯁꯤꯗ ꯌꯥꯎꯔꯤꯕꯁꯤ ꯂꯩꯕꯥꯛꯀꯤ ꯑꯦꯚꯔꯦꯖ ꯏꯟꯀꯝꯗꯒꯤ ꯆꯥꯗ 60 ꯍꯦꯟꯕ ꯃꯤꯑꯣꯏꯁꯤꯡꯅꯤ꯫ ꯔꯤꯁꯔꯆꯔꯁꯤꯡ ꯑꯗꯨꯅ ꯃꯤꯌꯥꯏ ꯆꯜꯂꯕ ꯃꯤꯑꯣꯏ 5,575ꯗ ꯁ꯭ꯇꯗꯤ ꯇꯧꯈꯤ꯫ ꯃꯤꯑꯣꯏꯁꯤꯡ ꯑꯗꯨꯒꯤ ꯃꯅꯨꯡꯗ 18%ꯗꯤ 1987ꯗꯒꯤꯅ 2008 ꯐꯥꯎꯕꯗ ꯁꯦꯜ ꯊꯨꯝꯒꯤ ꯑꯋꯥꯕ ꯃꯥꯌꯣꯛꯅꯈꯤꯕꯁꯤꯡꯅꯤ꯫ ꯔꯤꯛꯀꯦ ꯂꯨꯟꯗꯅ ꯂꯨꯆꯤꯡꯕ ꯇꯤꯝ ꯑꯗꯨꯅ ꯆꯧꯀ꯭ꯔꯤꯗ ꯐꯝꯂꯝꯕꯗꯒꯤ ꯍꯧꯒꯠꯂꯛꯄ, ꯈꯨꯠꯄꯥꯏ ꯆꯦꯠꯅ ꯄꯥꯏꯕꯒꯤ ꯆꯥꯡ, ꯆꯣꯡꯕ ꯑꯃꯗꯤ ꯕꯦꯂꯦꯟꯁ ꯌꯥꯎꯅ ꯐꯤꯖꯤꯀꯦꯜ ꯑꯃꯁꯨꯡ ꯀꯣꯒꯅꯤꯇꯤꯚ ꯐꯪꯁꯟ ꯑꯅꯤꯃꯛꯄꯨ ꯀꯨꯞꯅ ꯅꯩꯅꯗꯨꯅ ꯑꯍꯜ ꯑꯣꯏꯁꯤꯜꯂꯛꯄꯒꯤ ꯃꯔꯝꯗ ꯁ꯭ꯇꯗꯤ ꯇꯧꯈꯤ꯫ ꯃꯗꯨꯗ ꯆꯍꯤ 4 ꯅꯠꯇ꯭ꯔꯒ 4ꯗꯒꯤ ꯍꯦꯟꯅ ꯁꯦꯜ ꯊꯨꯝꯒꯤ ꯑꯋꯥꯕ ꯃꯥꯌꯣꯛꯅꯔꯛꯂꯕ ꯃꯤꯑꯣꯏꯁꯤꯡꯗꯤ ꯁꯦꯜ ꯊꯨꯝꯒꯤ ꯑꯋꯥꯕ ꯑꯃꯨꯛꯇ ꯃꯥꯌꯣꯛꯅꯗ꯭ꯔꯤꯕ ꯃꯤꯑꯣꯏꯁꯤꯡꯅ ꯇꯧꯕ ꯉꯝꯕꯒꯤ ꯆꯥꯡ ꯑꯗꯨ ꯌꯧꯅ ꯉꯝꯗꯕ ꯊꯦꯡꯅꯈꯤ꯫ ꯑꯁꯤꯒꯨꯝꯕ ꯁꯦꯜ ꯊꯨꯝꯒꯤ ꯑꯋꯥꯕ ꯃꯥꯌꯣꯛꯅꯕ ꯃꯤꯑꯣꯏꯁꯤꯡ ꯑꯗꯨꯒꯤ ꯏꯗ ꯏꯟꯐ꯭ꯂꯦꯃꯦꯇꯔꯤ ꯃꯥꯔꯛ ꯋꯥꯡꯈꯠꯂꯛꯄꯁꯨ ꯔꯤꯁꯔꯆꯔꯁꯤꯡ ꯑꯗꯨꯅ ꯊꯦꯡꯅꯈꯤ꯫ ꯐꯪꯂꯛꯂꯤꯕ ꯔꯤꯖꯜꯠꯁꯤꯡ ꯑꯗꯨꯅ ꯎꯠꯂꯤ ꯃꯗꯨꯗꯤ ꯁꯦꯜ ꯊꯨꯝꯒꯤ ꯑꯋꯥꯕ ꯑꯗꯨꯗꯒꯤ ꯅꯥꯟꯊꯣꯔꯛꯂꯕꯗꯤ ꯊꯨꯅ ꯑꯍꯜ ꯑꯣꯏꯁꯤꯟꯍꯟꯗꯦ꯫ ꯑꯗꯨꯒ ꯀꯔꯤꯒꯨꯝꯕ ꯑꯋꯥꯕ ꯑꯗꯨ ꯑꯁꯨꯝ ꯃꯥꯌꯣꯛꯅꯗꯨꯅ ꯂꯩꯔꯒꯗꯤ ꯏꯗ CRP level ꯍꯦꯟꯒꯠꯂꯛꯀꯅꯤ꯫ ꯅꯨꯡꯉꯥꯏꯕ ꯋꯥꯐꯝ ꯑꯃꯅ, ꯄꯨꯟꯁꯤꯒꯤ ꯉꯜꯂꯤꯉꯩ ꯇꯥꯡꯀꯛꯇ ꯃꯇꯝ ꯈꯔꯗꯪ ꯁꯦꯜ ꯊꯨꯝꯒꯤ ꯑꯋꯥꯕ ꯃꯥꯌꯣꯛꯅꯕꯅꯗꯤ ꯊꯨꯅ ꯑꯍꯜ ꯑꯣꯏꯁꯤꯟꯍꯟꯅꯕꯒꯤ ꯈꯨꯗꯝ ꯐꯪꯗꯦ꯫ ꯑꯗꯨꯕꯨ ꯃꯇꯨꯡ ꯇꯥꯔꯛꯄ ꯄꯨꯟꯁꯤꯒꯤ ꯇꯥꯡꯀꯛꯇ ꯁꯦꯟꯊꯣꯛ ꯋꯥꯠꯄꯗꯒꯤ ꯁꯦꯜ ꯊꯨꯝꯒꯤ ꯑꯋꯥꯕ ꯃꯥꯌꯣꯛꯅꯔꯕꯗꯤ ꯊꯨꯅ ꯑꯍꯜ ꯑꯣꯏꯁꯤꯜꯂꯛꯅꯕꯒꯤ ꯃꯔꯝ ꯑꯃ ꯑꯣꯏ꯫ ꯃꯁꯤꯅ ꯇꯥꯛꯂꯤꯕꯗꯤ ꯅꯍꯥ ꯑꯣꯏꯔꯤꯉꯩ ꯃꯇꯝꯗ ꯂꯥꯏꯔꯤꯛ ꯇꯝꯕ ꯑꯃꯁꯨꯡ ꯃꯇꯝ ꯃꯇꯝꯒꯤ ꯀꯣꯟꯇ꯭ꯔꯦꯛ ꯖꯣꯕꯁꯤꯡ ꯇꯧꯕꯗꯒꯤ ꯁꯦꯜ ꯊꯨꯝꯒꯤ ꯑꯋꯥꯕ ꯃꯥꯌꯣꯛꯅꯕ ꯑꯁꯤꯗꯤ ꯃꯤꯌꯥꯏ ꯆꯜꯂꯛꯂꯕ ꯃꯇꯝꯗ ꯊꯦꯡꯅꯔꯤꯕ ꯂꯥꯏꯔꯕꯒꯤ ꯈꯨꯗꯣꯡꯆꯥꯗꯕ ꯑꯗꯨꯒꯨꯝꯅ ꯑꯋꯥꯕ ꯃꯥꯌꯣꯛꯅꯗꯦ ꯍꯥꯏꯕꯅꯤ꯫ ꯃꯁꯤꯅ ꯃꯔꯝ ꯑꯣꯏꯔꯒ ꯊꯨꯅ ꯑꯍꯜ ꯑꯣꯏꯁꯤꯟꯍꯟꯕ ꯍꯥꯏꯕꯁꯤ ꯆꯍꯤ ꯃꯇꯥꯡꯒꯁꯨ ꯃꯔꯤ ꯂꯩꯅꯩ ꯍꯥꯏꯕꯁꯨ ꯇꯥꯛꯂꯤ꯫ ꯑꯗꯨꯕꯨ ꯁ꯭ꯇꯗꯤ ꯑꯁꯤ ꯂꯤꯃꯤꯇꯦꯁꯟ ꯈꯔꯗꯤ ꯂꯩꯔꯝꯃꯤ꯫ ꯈꯨꯗꯝ ꯑꯣꯏꯅ, ꯔꯤꯁꯔꯆꯔꯁꯤꯡ ꯑꯗꯨꯅ ꯊꯨꯅ ꯑꯍꯜ ꯑꯣꯏꯁꯤꯜꯂꯛꯅꯕꯒꯤ ꯃꯆꯥꯛ ꯑꯣꯏꯕ ꯑꯇꯣꯞꯄ ꯃꯔꯝꯁꯤꯡꯒꯤ ꯃꯔꯝꯗꯤ ꯈꯟꯅꯈꯤꯗꯦ꯫ ꯃꯆꯥꯛꯁꯤꯡ ꯑꯗꯨꯗꯤ ꯁꯦꯜ ꯊꯨꯝꯒꯤ ꯈꯨꯗꯣꯡꯆꯥꯗꯕ ꯃꯔꯤ ꯂꯩꯅꯗꯕ, ꯑꯗꯨꯕꯨ ꯃꯗꯨꯅ ꯃꯔꯝ ꯑꯣꯏꯔꯒ ꯄꯨꯟꯁꯤ ꯇꯦꯜꯍꯟꯕ ꯅꯠꯇ꯭ꯔꯒ ꯊꯨꯅ ꯑꯍꯜ ꯑꯣꯏꯁꯤꯟꯍꯟꯕ ꯂꯥꯏꯅꯥ ꯑꯃ ꯅꯥꯔꯛꯄ ꯍꯥꯏꯕꯁꯤꯁꯨ ꯑꯃꯅꯤ꯫ ꯑꯇꯣꯞꯄ ꯋꯥꯐꯝ ꯑꯃꯅ, ꯁ꯭ꯇꯗꯤ ꯑꯗꯨ ꯇꯣꯉꯥꯟ ꯇꯣꯉꯥꯟꯕ ꯁꯣꯁꯥꯏꯇꯤꯁꯤꯡꯒꯤ ꯑꯍꯜꯁꯤꯡꯗ ꯆꯠꯊꯕ ꯅꯠꯇꯦ꯫ ꯗꯦꯟꯃꯥꯔꯛꯇ ꯂꯩꯕ ꯃꯤꯑꯣꯏꯁꯤꯡ ꯈꯛꯇꯗ ꯆꯠꯊꯕ ꯃꯔꯝꯅ ꯃꯥꯂꯦꯝ ꯄꯨꯝꯕꯒꯤ ꯑꯣꯏꯕ ꯃꯤꯠꯌꯦꯡꯗ ꯌꯦꯡꯕ ꯌꯥꯗꯦ꯫ ꯁ꯭ꯇꯗꯤ ꯑꯗꯨꯗ ꯐꯪꯈꯤꯕ ꯏꯚꯤꯗꯦꯟꯁꯁꯤꯡ ꯑꯗꯨꯅ ꯎꯠꯂꯤ ꯃꯗꯨꯗꯤ ꯆꯍꯤ ꯈꯔ ꯈꯛꯇꯪ ꯁꯦꯜ ꯊꯨꯝꯒꯤ ꯑꯋꯥꯕ ꯃꯥꯌꯣꯛꯅꯕꯒ ꯉꯟꯅ ꯑꯍꯜ ꯑꯣꯏꯁꯤꯟꯍꯟꯕꯒ ꯃꯔꯤ ꯂꯩꯅꯗꯦ꯫ ꯑꯗꯨꯕꯨ ꯆꯍꯤ 4 ꯅꯠꯇ꯭ꯔꯒ 4ꯗꯒꯤ ꯍꯦꯟꯅ ꯁꯦꯜ ꯊꯨꯝꯒꯤ ꯑꯋꯥꯕ ꯂꯦꯞꯇꯅ ꯃꯥꯌꯣꯛꯅꯔꯕꯗꯤ, ꯃꯤꯑꯣꯏ ꯑꯗꯨꯅ ꯃꯤꯌꯥꯏ ꯆꯜꯂꯛꯄ ꯃꯇꯝꯗ ꯄꯥꯡꯒꯜꯒꯤ ꯑꯣꯏꯕ ꯇꯧꯕ ꯉꯝꯕꯒꯤ ꯆꯥꯡ ꯑꯃꯗꯤ ꯀꯣꯒꯅꯤꯇꯤꯚ ꯐꯪꯁꯟ ꯍꯟꯊꯔꯛꯏ ꯑꯃꯁꯨꯡ ꯏꯟꯐ꯭ꯂꯦꯃꯦꯇꯔꯤ ꯂꯦꯚꯦꯜ ꯋꯥꯡꯈꯠꯂꯛꯏ꯫ ꯔꯤꯛ ꯀꯦ ꯂꯨꯟꯅ ꯍꯥꯏꯈꯤ ꯃꯗꯨꯗꯤ ꯉꯟꯅ ꯑꯍꯟ ꯑꯣꯏꯔꯕꯗꯤ ꯌꯥꯝꯗ꯭ꯔꯤꯉꯩꯗ ꯍꯛꯆꯥꯡ ꯁꯣꯟꯊꯔꯛꯄꯗꯒꯤ ꯂꯥꯌꯦꯡꯕꯒꯤ ꯆꯥꯡꯁꯨ ꯍꯦꯟꯒꯠꯂꯛꯏ꯫ ꯃꯁꯤꯅ ꯑꯅꯥꯕ ꯃꯤ ꯃꯁꯥꯃꯛ ꯑꯃꯗꯤ ꯈꯨꯟꯅꯥꯏꯗꯁꯨ ꯄꯣꯠꯂꯨꯝ ꯄꯤ꯫ ꯑꯩꯈꯣꯏꯅ ꯊꯤꯖꯤꯟꯕꯗ ꯐꯪꯂꯤꯕ ꯑꯁꯤꯅ ꯁꯦꯜ ꯄꯥꯏꯗꯕ ꯍꯥꯏꯕꯁꯤ ꯊꯨꯅ ꯑꯍꯜ ꯑꯣꯏꯁꯤꯜꯂꯛꯅꯕꯒꯤ ꯑꯆꯧꯕ ꯃꯔꯝ ꯑꯃꯅꯤ ꯍꯥꯏꯕ ꯎꯠꯂꯦ꯫ ꯐꯪꯂꯤꯕ ꯅꯣꯂꯦꯖ ꯑꯁꯤꯅ ꯆꯍꯤ ꯅꯧꯅ ꯑꯍꯜ ꯑꯣꯏꯁꯤꯜꯂꯛꯄꯒꯤ ꯈꯨꯗꯣꯡꯆꯥꯗꯕ ꯃꯥꯌꯣꯛꯅꯗꯅꯕ ꯍꯣꯠꯅꯕꯗ ꯁꯤꯖꯤꯟꯅꯕ ꯌꯥꯒꯅꯤ꯫ ꯁꯦꯜ ꯊꯨꯝꯒꯤ ꯑꯋꯥꯕꯁꯤꯡ ꯀꯣꯛꯍꯟꯅꯕ ꯍꯣꯠꯅꯕꯗ ꯃꯤꯌꯥꯏ ꯆꯜꯂꯕ ꯃꯤꯑꯣꯏꯁꯤꯡ ꯊꯨꯅ ꯑꯍꯜ ꯑꯣꯏꯁꯤꯜꯂꯛꯄꯒꯤ ꯆꯥꯡ ꯍꯟꯊꯍꯟꯅꯕ ꯄꯥꯝꯕꯩ ꯑꯣꯏꯒꯅꯤ ꯍꯥꯏꯅꯁꯨ ꯔꯤꯁꯔꯆꯔꯁꯤꯡꯅ ꯐꯣꯡꯗꯣꯛꯂꯤ꯫ ꯁꯤꯡꯒꯤ ꯆꯥ ꯊꯛꯄꯅ ꯃꯤꯑꯣꯏꯕꯒꯤ ꯍꯛꯁꯦꯜꯗ ꯄꯤꯕ ꯀꯥꯟꯅꯕꯁꯤꯡ꯫ ꯅꯤꯡꯁꯤꯡꯕ ꯊꯣꯛꯇ꯭ꯔꯕ ꯃꯇꯝꯗꯒꯤ ꯍꯧꯅ ꯁꯤꯡ ꯍꯥꯏꯕꯁꯤ ꯆꯤꯟꯖꯥꯛ ꯑꯣꯏꯅ ꯑꯃꯗꯤ ꯑꯅꯥꯕ ꯂꯥꯌꯦꯡꯕꯒꯤ ꯍꯤꯗꯥꯛ ꯑꯣꯏꯅ ꯁꯤꯖꯤꯟꯅꯗꯨꯅ ꯂꯥꯛꯂꯤ꯫ ꯁꯤꯡꯒꯤ ꯃꯅꯥ, ꯄꯥꯝꯕꯤ ꯅꯠꯇ꯭ꯔꯒ ꯃꯔꯨ ꯑꯁꯤ ꯆꯥꯅ ꯊꯛꯅꯕ ꯃꯊꯦꯜ ꯀꯌꯥꯗ ꯃꯍꯥꯎ ꯍꯦꯟꯒꯠꯅꯕꯒꯤꯗꯃꯛꯁꯨ ꯁꯤꯖꯤꯟꯅꯩ꯫ ꯁꯤꯡꯒꯤ ꯆꯥ ꯊꯛꯄꯅ ꯃꯣꯁꯟ ꯁꯤꯛꯅꯦꯁꯇꯒꯤ ꯍꯧꯔꯒ ꯀꯦꯟꯁꯔꯅꯆꯤꯡꯕ ꯐꯥꯎꯕ ꯉꯥꯛꯊꯣꯛꯄꯗ ꯃꯇꯦꯡ ꯄꯥꯡꯏ꯫ ꯁꯤꯡꯒꯤ ꯆꯥ ꯊꯛꯄꯅ ꯍꯛꯁꯦꯜꯗ ꯄꯤꯕ ꯀꯥꯟꯅꯕ ꯈꯔ ꯈꯪꯃꯤꯟꯅꯁꯤ꯫ ꯑꯍꯥꯟꯕꯗ, ꯃꯣꯁꯟ ꯁꯤꯛꯅꯦꯁ꯫ ꯁ꯭ꯇꯗꯤ ꯑꯃꯅ ꯎꯠꯂꯤ ꯃꯗꯨꯗꯤ ꯁꯤꯡꯅ ꯃꯣꯁꯟ ꯁꯤꯛꯅꯦꯁ ꯍꯟꯊꯍꯟꯕꯗ ꯃꯇꯦꯡ ꯄꯥꯡꯏ꯫ ꯒꯥꯔꯤ ꯇꯣꯡꯕꯗ ꯀꯣꯛ ꯉꯥꯎꯒꯟꯕ ꯂꯩꯔꯒꯗꯤ ꯁꯤꯡ ꯄꯨꯗꯨꯅ ꯆꯠꯄꯗ ꯀꯥꯟꯅꯕ ꯐꯪꯕ ꯌꯥꯏ꯫ ꯑꯅꯤꯁꯨꯕꯗ, ꯀꯦꯃꯣꯊꯦꯔꯥꯄꯤ ꯇꯧꯕꯒꯤ ꯅꯠꯇ꯭ꯔꯒ ꯃꯣꯔꯅꯤꯡ ꯁꯤꯛꯅꯦꯁ ꯇꯧꯕꯒꯤ ꯑꯣꯅꯤꯡꯕ꯫ ꯁꯤꯡꯗ ꯌꯥꯎꯕ ꯚꯣꯂꯦꯇꯥꯏꯜ ꯑꯣꯏꯜ ꯑꯃꯗꯤ ꯖꯤꯟꯖꯔꯣꯜ ꯍꯥꯏꯅ ꯐꯤꯅꯣꯜ ꯀꯝꯄꯥꯎꯟꯁꯤꯡ ꯑꯁꯤꯅꯆꯤꯡꯕ ꯑꯦꯛꯇꯤꯚ ꯀꯝꯄꯣꯅꯦꯟꯠꯁꯤꯡꯅ ꯃꯤꯔꯣꯟꯕꯤ, ꯀꯦꯃꯣꯊꯦꯔꯥꯄꯤ ꯅꯠꯇ꯭ꯔꯒ ꯁꯔꯖꯔꯤ ꯇꯧꯕꯗ ꯑꯣꯅꯤꯡꯕ ꯐꯥꯎꯕ ꯑꯗꯨ ꯐꯍꯟꯕꯗ ꯃꯇꯦꯡ ꯄꯥꯡꯏ ꯍꯥꯏꯅ ꯑꯦꯛꯁꯄꯔꯠ ꯈꯔꯅ ꯊꯥꯖꯔꯤ꯫ ꯑꯣꯄꯔꯦꯁꯟ ꯇꯧꯔꯨꯔꯕ ꯃꯇꯨꯡꯗ ꯁꯤꯡ ꯆꯥꯕ ꯊꯛꯄ ꯇꯧꯒꯦ ꯍꯥꯏꯔꯕꯗꯤ ꯗꯣꯛꯇꯔꯗ ꯍꯥꯟꯅ ꯇꯥꯟꯅꯒꯗꯕꯅꯤ꯫ ꯃꯤꯔꯣꯟꯕꯤ ꯅꯨꯄꯤ ꯅꯠꯇ꯭ꯔꯒ ꯀꯦꯃꯣꯊꯦꯔꯥꯄꯤ ꯇꯧꯔꯤꯕ, ꯑꯣꯅꯤꯡꯕꯒꯤ ꯍꯤꯗꯥꯛ ꯆꯥꯕ ꯌꯥꯗꯕ ꯅꯠꯇ꯭ꯔꯒ ꯆꯥꯕ ꯍꯩꯅꯗꯕ ꯃꯤꯑꯣꯏꯁꯤꯡꯗ ꯑꯣꯅꯤꯡꯗꯅꯕ ꯗ꯭ꯔꯒꯀꯤ ꯃꯍꯨꯠꯇ ꯁꯤꯡꯅ ꯁꯤꯟꯕꯗ ꯀꯥꯟꯅꯕ ꯐꯪꯏ ꯍꯥꯏꯅ ꯔꯤꯁꯔꯆꯔꯁꯤꯡꯅ ꯐꯣꯡꯗꯣꯛꯂꯤ꯫ ꯑꯍꯨꯝꯁꯨꯕꯗ, ꯕ꯭ꯂꯗ ꯄ꯭ꯔꯦꯁꯔ ꯑꯃꯁꯨꯡ ꯍꯥꯔꯠ ꯑꯦꯇꯦꯛ꯫ ꯁꯤꯡ ꯆꯥꯕꯅ ꯍꯥꯔꯠꯀꯤ ꯂꯥꯏꯅꯥꯗꯒꯤ ꯉꯥꯛꯊꯣꯛꯄ ꯉꯝꯃꯤ ꯍꯥꯏꯅ ꯔꯤꯁꯔꯆꯅ ꯎꯠꯂꯤ꯫ ꯁꯤꯡꯅ ꯕ꯭ꯂꯗ ꯄ꯭ꯔꯦꯁꯔ ꯍꯟꯊꯍꯟꯕ, ꯍꯥꯔꯠ ꯑꯦꯇꯦꯛ ꯇꯧꯍꯟꯗꯕ, ꯏ ꯐꯝꯖꯤꯟꯕꯗꯒꯤ ꯉꯥꯛꯊꯣꯛꯄ, ꯊꯕꯥꯛ ꯁꯥꯕ ꯐꯍꯟꯕ, ꯀꯣꯂꯦꯁꯇ꯭ꯔꯣꯜ ꯍꯟꯊꯍꯟꯕ ꯑꯃꯗꯤ ꯏꯒꯤ ꯏꯆꯦꯜ ꯐꯒꯠꯍꯟꯕꯗ ꯃꯇꯦꯡ ꯄꯥꯡꯕ ꯉꯝꯕ ꯌꯥꯏ꯫ ꯃꯔꯤꯁꯨꯕꯗ, ꯍꯛꯆꯥꯡꯒꯤ ꯑꯔꯨꯝꯕ ꯑꯃꯁꯨꯡ ꯕ꯭ꯂꯗ ꯁꯨꯒꯔ ꯀꯟꯇ꯭ꯔꯣꯜ ꯇꯧꯕ꯫ ꯀꯂꯝꯕꯤꯌꯥ ꯌꯨꯅꯤꯚꯔꯁꯤꯇꯤꯗ ꯆꯠꯊꯈꯤꯕ ꯍꯛꯆꯥꯡꯒꯤ ꯑꯔꯨꯝꯕ ꯍꯦꯟꯕ ꯃꯤꯑꯣꯏ 10ꯒꯤ ꯁ꯭ꯇꯗꯤ ꯑꯃꯗ ꯐꯣꯡ ꯐꯣꯡ ꯁꯥꯕ ꯁꯤꯡꯒꯤ ꯆꯥ ꯊꯛꯄꯅ ꯄꯨꯛ ꯊꯜꯂꯒ ꯂꯩꯔꯕꯒꯨꯝ ꯐꯥꯎꯕꯒꯤ ꯆꯥꯡ ꯍꯦꯟꯒꯠꯍꯟꯗꯨꯅ ꯑꯔꯥꯝ ꯈꯧꯔꯥꯡꯕ ꯍꯟꯊꯍꯟꯕ ꯊꯦꯡꯅꯈꯤ꯫ ꯔꯤꯁꯔꯆ ꯑꯗꯨꯒꯤ ꯔꯤꯚ꯭ꯌꯨ ꯑꯃꯅ ꯍꯥꯏꯔꯤ ꯃꯗꯨꯗꯤ ꯍꯛꯆꯥꯡꯒꯤ ꯑꯔꯨꯝꯕ ꯍꯦꯟꯕꯒꯤ ꯐꯤꯚꯝ ꯃꯦꯅꯦꯖ ꯇꯧꯕꯗ ꯁꯤꯡ ꯁꯤꯖꯤꯟꯅꯕ ꯀꯥꯟꯅꯕ ꯌꯥꯏ꯫ ꯁꯤꯡ ꯁꯤꯖꯤꯟꯅꯕꯅ ꯇꯥꯏꯞ 2 ꯗꯥꯏꯕꯤꯇꯤꯁꯅ ꯅꯥꯕ ꯃꯤꯑꯣꯏꯁꯤꯡꯒꯤ ꯏꯗ ꯌꯥꯎꯕ ꯆꯤꯅꯤꯒꯤ ꯆꯥꯡꯒꯤ ꯐꯤꯚꯝ ꯐꯒꯠꯍꯟꯕꯗ ꯃꯇꯦꯡ ꯄꯥꯡꯏ ꯍꯥꯏꯅ ꯔꯤꯁꯔꯆ ꯈꯔꯅ ꯍꯥꯏꯔꯤ꯫ ꯃꯉꯥꯁꯨꯕꯗ, ꯆꯤꯛꯄ ꯅꯥꯕ ꯐꯍꯟꯕ꯫ ꯁꯤꯡ ꯑꯁꯤ ꯆꯍꯤꯆꯥ ꯀꯌꯥꯒꯤ ꯃꯃꯥꯡꯗꯒꯤ ꯍꯧꯅ ꯏꯟꯐ꯭ꯂꯦꯃꯦꯁꯟ ꯐꯍꯟꯕꯒꯤ ꯍꯤꯗꯥꯛ ꯑꯣꯏꯅ ꯁꯤꯖꯤꯟꯅꯔꯛꯂꯤ ꯑꯃꯗꯤ ꯃꯁꯤ ꯀꯥꯟꯅꯩ ꯍꯥꯏꯕꯒꯤ ꯁꯥꯏꯟꯇꯤꯐꯤꯛ ꯏꯚꯤꯗꯦꯟꯁꯁꯨ ꯂꯩꯔꯦ꯫ ꯑꯣꯁꯇꯤꯑꯣꯑꯥꯔꯊ꯭ꯔꯥꯏꯇꯤꯁꯅ ꯃꯔꯝ ꯑꯣꯏꯔꯒ ꯈꯨꯗ ꯅꯥꯕ ꯐꯍꯟꯕꯗꯁꯨ ꯃꯇꯦꯡ ꯄꯥꯡꯏ ꯍꯥꯏꯅ ꯁ꯭ꯇꯗꯤ ꯀꯌꯥꯃꯔꯨꯝꯅ ꯎꯠꯂꯤ꯫ ꯀꯣꯛ ꯆꯤꯛꯄ, ꯊꯥꯒꯤ ꯈꯣꯡꯀꯥꯞ ꯂꯥꯛꯄꯒꯤ ꯄꯨꯛ ꯅꯥꯕ ꯑꯃꯗꯤ ꯑꯇꯣꯞꯄ ꯃꯈꯜꯒꯤ ꯑꯅꯥꯕꯁꯤꯡ ꯍꯟꯊꯍꯟꯕꯗꯁꯨ ꯁꯤꯡꯒꯤ ꯆꯥ ꯊꯛꯄꯅ ꯀꯥꯟꯅꯕ ꯐꯪꯕ ꯌꯥꯏ꯫ ꯇꯔꯨꯛꯁꯨꯕꯗ, ꯏꯝꯃ꯭ꯌꯨꯟ ꯁꯄꯣꯔꯠ ꯑꯃꯁꯨꯡ ꯀꯦꯟꯁꯔꯗꯒꯤ ꯉꯥꯛꯊꯣꯛꯄ꯫ ꯁꯤꯡꯗ ꯌꯥꯎꯕ ꯑꯦꯟꯇꯤꯑꯣꯛꯁꯤꯗꯦꯟꯠꯁꯤꯡꯅ ꯍꯛꯆꯥꯡꯒꯤ ꯏꯝꯃ꯭ꯌꯨꯟ ꯁꯤꯁꯇꯦꯝ ꯀꯟꯈꯠꯍꯟꯕ ꯉꯝꯃꯤ ꯑꯃꯗꯤ ꯁ꯭ꯇ꯭ꯔꯦꯁ ꯍꯟꯊꯍꯜꯂꯤ ꯍꯥꯏꯅ ꯊꯥꯖꯅꯩ꯫ ꯁꯤꯡꯒꯤ ꯐꯣꯡ ꯐꯣꯡ ꯁꯥꯕ ꯆꯥꯒꯤ ꯃꯅꯤꯜ ꯅꯤꯡꯁꯥ ꯍꯣꯟꯖꯤꯟꯕꯗ ꯅꯥꯇꯣꯟ ꯐꯨꯟꯕ ꯑꯃꯗꯤ ꯂꯣꯛ ꯊꯨꯡꯕ ꯅꯠꯇ꯭ꯔꯒ ꯑꯦꯟꯚꯥꯏꯔꯟꯃꯦꯟꯇꯦꯜ ꯑꯦꯂꯔꯖꯤꯅ ꯊꯣꯛꯍꯟꯕ ꯂꯣꯛ ꯊꯨꯡꯕꯅꯆꯤꯡꯕ ꯑꯇꯣꯞꯄ ꯔꯦꯁꯄꯤꯔꯦꯇꯔꯤꯒꯤ ꯈꯨꯗꯣꯡꯆꯥꯗꯕꯁꯤꯡ ꯐꯍꯟꯕꯗꯁꯨ ꯃꯇꯦꯡ ꯄꯥꯡꯏ꯫ ꯁꯤꯡꯅ ꯀꯦꯟꯁꯔ ꯉꯥꯛꯊꯣꯛꯄꯗ ꯃꯇꯦꯡ ꯄꯥꯡꯕ ꯉꯝꯃꯤ ꯍꯥꯏꯅ ꯐꯥꯎꯕ ꯔꯤꯁꯔꯆꯅ ꯎꯠꯂꯤ꯫ ꯂꯦꯕ ꯔꯤꯁꯔꯆ ꯇꯧꯕꯗ ꯁꯤꯡꯅ ꯄꯦꯟꯀ꯭ꯔꯦꯇꯤꯛ ꯀꯦꯟꯁꯔ ꯑꯃꯗꯤ ꯀꯣꯂꯣꯟ ꯀꯦꯟꯁꯔ ꯌꯥꯎꯅ ꯇꯣꯉꯥꯟ ꯇꯣꯉꯥꯟꯕ ꯃꯈꯜꯒꯤ ꯀꯦꯟꯁꯔꯁꯤꯡꯕꯨ ꯐꯥꯏꯠ ꯇꯧꯕ ꯊꯦꯡꯅꯈꯤ꯫ ꯌꯨꯝꯗ ꯁꯤꯡ ꯆꯥꯕ ꯂꯣꯟꯕꯒꯤ ꯃꯑꯣꯡ ꯈꯪꯃꯤꯟꯅꯁꯤ꯫ ꯌꯨꯝꯗ ꯌꯥꯝꯅ ꯂꯥꯏꯅ ꯁꯤꯡ ꯆꯥ ꯂꯣꯟꯕꯒꯤ ꯃꯑꯣꯡ ꯈꯪꯃꯤꯟꯅꯁꯤ꯫ ꯃꯁꯤꯒꯤꯗꯃꯛ ꯃꯊꯧ ꯇꯥꯕꯁꯤꯡꯗꯤ: ꯑꯍꯥꯟꯕꯗ, ꯃꯀꯨ ꯈꯣꯛꯂꯕ ꯇꯒꯠ ꯇꯒꯠ ꯇꯦꯛꯂꯤꯕ ꯄꯅꯥ ꯄꯅꯥ ꯁꯣꯏꯔꯕ ꯁꯤꯡ ꯃꯆꯦꯠ 4ꯗꯒꯤꯅ 6 ꯐꯥꯎꯕ, ꯈꯔ ꯀꯟꯕ ꯄꯥꯝꯂꯒꯁꯨ ꯁ꯭ꯂꯥꯏꯁ ꯈꯔ ꯍꯦꯟꯅ ꯍꯥꯞꯄ ꯌꯥꯏ꯫ ꯑꯅꯤꯁꯨꯕꯗ, ꯏꯁꯤꯡ ꯀꯞ 2꯫ ꯑꯍꯨꯝꯁꯨꯕꯗ, ꯆꯝꯄ꯭ꯔꯥ ꯇꯪꯈꯥꯏ ꯑꯃꯒꯤ ꯃꯍꯤ ꯑꯃꯁꯨꯡ ꯈꯣꯍꯤ꯫ ꯑꯍꯥꯟꯕꯗ ꯁꯤꯡ ꯃꯔꯨ ꯑꯗꯨ ꯇꯛꯇꯨꯅ ꯁꯦꯡꯅ ꯆꯥꯝꯊꯣꯛꯀꯅꯤ꯫ ꯃꯊꯪꯗ ꯃꯀꯨ ꯈꯣꯛꯇꯣꯛꯇꯨꯅ ꯄꯅꯥ ꯄꯅꯥ ꯁꯣꯏꯒꯅꯤ꯫ ꯀꯣꯟ ꯑꯃꯗ ꯏꯁꯤꯡ ꯀꯞ 2 ꯍꯥꯞꯀꯅꯤ꯫ ꯁꯤꯡ ꯑꯁꯣꯏꯕꯁꯤꯡ ꯑꯗꯨ ꯏꯁꯤꯡꯗ ꯍꯥꯞꯂꯕ ꯃꯇꯨꯡꯗ ꯃꯤꯅꯤꯠ 10-20 ꯇꯞꯅ ꯇꯞꯅ ꯁꯧꯍꯟꯒꯅꯤ꯫ ꯁꯧꯍꯟꯕꯒꯤ ꯃꯇꯝ ꯑꯃꯗꯤ ꯁꯤꯡ ꯍꯥꯞꯄꯒꯤ ꯆꯥꯡ ꯑꯗꯨ ꯃꯍꯥꯎ ꯑꯀꯟꯕ ꯄꯥꯝꯕ ꯄꯥꯝꯗꯕꯒꯤ ꯃꯇꯨꯡ ꯏꯟꯅ ꯈꯦꯟꯅꯍꯟꯕ ꯌꯥꯏ꯫ ꯁꯤꯡꯒꯤ ꯆꯥ ꯑꯁꯤ ꯁꯪꯒꯣꯝꯒ ꯂꯣꯏꯅꯅ ꯂꯣꯜꯂꯕꯁꯨ ꯌꯥꯏ꯫ ꯃꯁꯤꯒꯤꯗꯃꯛ ꯏꯁꯤꯡ ꯀꯞ ꯑꯃꯗ ꯁꯤꯡ ꯍꯥꯞꯇꯨꯅ ꯃꯤꯅꯤꯠ 10 ꯂꯣꯜꯂꯕ ꯃꯇꯨꯡꯗ ꯃꯩꯊꯛꯇꯒꯤ ꯊꯥꯡꯊꯔꯒ ꯁꯪꯒꯣꯝ ꯀꯞ 1 ꯍꯥꯞꯆꯤꯟꯒꯅꯤ꯫ ꯁꯪꯒꯣꯝ ꯑꯃꯁꯨꯡ ꯁꯤꯡ ꯃꯍꯤ ꯑꯗꯨ ꯃꯤꯅꯤꯠ 5 ꯑꯇꯞꯄ ꯃꯩꯗ ꯁꯧꯍꯟꯒꯅꯤ꯫ ꯑꯁꯨꯝ ꯇꯧꯗꯨꯅ ꯊꯛꯄ ꯌꯥꯔꯦ꯫ ꯁꯥꯏꯗ ꯏꯐꯦꯛꯁꯤꯡꯒꯤ ꯃꯇꯥꯡꯗ ꯈꯪꯃꯤꯟꯅꯁꯤ꯫ ꯁꯤꯡꯒꯤ ꯆꯥ ꯊꯛꯄꯗ ꯁꯥꯏꯗ ꯏꯐꯦꯛ ꯐꯪꯕꯁꯨ ꯌꯥꯏ, ꯑꯗꯨꯕꯨ ꯌꯥꯝꯅ ꯌꯥꯝꯕ ꯆꯥꯡꯗ ꯊꯛꯇ꯭ꯔꯒꯗꯤ ꯈꯨꯗꯣꯡꯆꯥꯗꯕ ꯊꯣꯛꯍꯟꯕ ꯌꯥꯏ꯫ ꯁꯤꯡꯒ ꯃꯔꯤ ꯂꯩꯅꯕ ꯁꯥꯏꯗ ꯏꯐꯦꯛꯁꯤꯡ ꯑꯣꯏꯅ ꯃꯤꯑꯣꯏ ꯑꯌꯥꯝꯕꯅ ꯄꯨꯛ ꯕꯨꯞ ꯕꯨꯞ ꯂꯥꯎꯕ, ꯊꯥꯖꯤꯟ ꯁꯧꯒꯠꯄ ꯑꯃꯗꯤ ꯑꯣꯅꯤꯡꯕ ꯐꯥꯎꯕꯒꯤ ꯔꯤꯄꯣꯔꯠ ꯂꯩ꯫ ꯁꯤꯡ ꯆꯥꯕꯅ ꯕ꯭ꯂꯗ ꯄ꯭ꯔꯦꯁꯔ ꯍꯟꯊꯍꯟꯕ ꯌꯥꯕ ꯑꯃꯗꯤ ꯏꯒꯤ ꯃꯍꯤ ꯂꯥꯡꯊꯣꯛꯍꯟꯕꯒꯤ ꯏꯐꯦꯛ ꯂꯩꯕ ꯃꯔꯝꯅ ꯕ꯭ꯂꯗ ꯊꯤꯅꯔ ꯍꯤꯗꯥꯛ ꯅꯠꯇ꯭ꯔꯒ ꯕ꯭ꯂꯗ ꯄ꯭ꯔꯦꯁꯔꯒꯤ ꯍꯤꯗꯥꯛ ꯆꯥꯔꯤꯕ ꯃꯤꯑꯣꯏꯁꯤꯡꯅ ꯑꯍꯦꯟꯕꯁꯤꯡ ꯆꯥꯕ ꯊꯛꯄ ꯇꯧꯗ꯭ꯔꯤꯉꯩꯗ ꯗꯣꯛꯇꯔꯗ ꯍꯥꯟꯅ ꯍꯪꯒꯗꯕꯅꯤ꯫ ꯇ꯭ꯔꯥꯟꯁꯖꯦꯟꯗꯔ ꯅꯨꯄꯥꯁꯤꯡꯒꯤ ꯄꯨꯛꯅꯤꯡ ꯋꯥꯈꯜꯒꯤ ꯍꯛꯁꯦꯜ꯫ ꯇ꯭ꯔꯥꯟꯁꯖꯦꯟꯗꯔ ꯅꯨꯄꯥꯁꯤꯡꯅ ꯇꯣꯞ ꯇꯣꯞꯄ ꯃꯈꯜꯒꯤ ꯄꯨꯛꯅꯤꯡ ꯋꯥꯈꯜꯒꯤ ꯑꯣꯏꯕ ꯈꯨꯗꯣꯡꯆꯥꯗꯕ ꯀꯌꯥ ꯃꯥꯌꯣꯛꯅꯩ꯫ ꯄꯨꯛꯅꯤꯡ ꯋꯥꯈꯜꯒꯤ ꯑꯅꯥꯕ ꯈꯔꯗꯤ ꯇ꯭ꯔꯥꯟꯁꯖꯦꯟꯗꯔ ꯅꯨꯄꯥꯁꯤꯡꯗꯅ ꯍꯦꯟꯅ ꯀꯃꯟ ꯑꯣꯏꯅ ꯃꯥꯌꯣꯛꯅꯩ꯫ ꯍꯣꯔꯃꯣꯟ ꯊꯦꯔꯥꯄꯤ ꯌꯥꯎꯅ ꯂꯥꯌꯦꯡꯁꯤꯡ ꯆꯠꯊꯕꯅ ꯃꯈꯣꯏꯅ ꯊꯦꯡꯅꯔꯤꯕ ꯄꯨꯛꯅꯤꯡ ꯋꯥꯈꯜꯒꯤ ꯈꯨꯗꯣꯡꯆꯥꯗꯕ ꯑꯗꯨꯗꯒꯤ ꯄꯣꯊꯥꯍꯟꯕꯗ ꯃꯇꯦꯡ ꯄꯥꯡꯕ ꯉꯝꯕ ꯌꯥꯏ꯫ ꯃꯈꯣꯏꯅ ꯊꯦꯡꯅꯔꯤꯕ ꯈꯨꯗꯣꯡꯆꯥꯗꯕꯁꯤꯡ ꯑꯃꯗꯤ ꯃꯈꯣꯏꯕꯨ ꯀꯔꯝꯅ ꯁꯄꯣꯔꯠ ꯇꯧꯒꯗꯒꯦ ꯍꯥꯏꯕꯒꯤ ꯃꯇꯥꯡꯗ ꯈꯪꯃꯤꯟꯅꯁꯤ꯫ American Journal of Preventive Medicineꯗ publish ꯇꯧꯈꯤꯕ ꯁ꯭ꯇꯗꯤ ꯑꯃꯅ ꯀꯣꯂꯦꯖ ꯇꯝꯂꯤꯕ ꯆꯍꯤ ꯇꯥꯡꯀꯛꯀꯤ ꯃꯤꯑꯣꯏꯁꯤꯡꯗꯅ ꯁꯤꯁꯖꯦꯟꯗꯔ ꯑꯣꯏꯕ, ꯍꯥꯏꯕꯗꯤ ꯄꯣꯛꯂꯛꯄꯗꯒꯤ ꯃꯁꯥꯒꯤ ꯑꯣꯏꯖꯔꯛꯄ ꯖꯦꯟꯗꯔ ꯑꯗꯨ ꯑꯗꯨꯝ ꯑꯣꯏꯖꯕ ꯃꯤꯑꯣꯏꯁꯤꯡ ꯑꯃꯁꯨꯡ ꯖꯦꯟꯗꯔ ꯃꯥꯏꯅꯣꯔꯤꯇꯤ ꯑꯣꯏꯕ ꯃꯤꯑꯣꯏꯁꯤꯡ ꯑꯅꯤꯒꯤ ꯃꯦꯟꯇꯦꯜ ꯍꯦꯜꯊ ꯃꯥꯔꯛꯁꯤꯡꯗ ꯂꯩꯕ ꯈꯦꯟꯅꯕ ꯑꯗꯨꯒꯤ ꯃꯔꯝꯗ ꯄꯜꯂꯤ꯫ ꯃꯁꯤꯗ ꯖꯦꯟꯗꯔ ꯃꯥꯏꯅꯣꯔꯤꯇꯤ ꯍꯥꯏꯔꯤꯕ ꯑꯁꯤ ꯃꯁꯥꯒꯤ ꯄꯣꯛꯂꯛꯄꯗ ꯌꯥꯎꯖꯔꯛꯄ ꯖꯦꯟꯗꯔ ꯑꯗꯨꯒꯤ ꯃꯊꯛꯇ ꯑꯇꯣꯞꯄ ꯖꯦꯟꯗꯔ ꯑꯃ ꯑꯣꯏꯔꯕ ꯃꯤꯑꯣꯏꯁꯤꯡ ꯑꯗꯨꯕꯨꯅꯤ꯫ ꯄꯨꯛꯅꯤꯡ ꯋꯥꯈꯜꯒꯤ ꯑꯅꯥꯕꯁꯤꯡ ꯊꯦꯡꯅꯕꯒꯤ ꯆꯥꯡ ꯑꯁꯤ ꯖꯦꯟꯗꯔ ꯃꯥꯏꯅꯣꯔꯤꯇꯤꯒꯤ ꯃꯅꯨꯡ ꯆꯟꯕ ꯃꯤꯑꯣꯏꯁꯤꯡꯗꯅ ꯌꯥꯝꯅ ꯋꯥꯡꯕ ꯍꯦꯜꯂꯤ꯫ ꯁ꯭ꯇꯗꯤ ꯑꯁꯤꯒꯤ ꯃꯇꯨꯡ ꯏꯟꯅ, ꯁꯤꯁꯖꯦꯟꯗꯔꯁꯤꯡꯒ ꯌꯦꯡꯅꯕꯗ ꯖꯦꯟꯗꯔ ꯃꯥꯏꯅꯣꯔꯤꯇꯤꯒꯤ ꯃꯅꯨꯡ ꯆꯟꯕ ꯃꯤꯑꯣꯏꯁꯤꯡꯅ ꯄꯨꯛꯅꯤꯡ ꯋꯥꯈꯜꯒꯤ ꯑꯅꯥꯕ ꯌꯥꯝꯗ꯭ꯔꯕꯗ ꯑꯃꯇꯪ ꯑꯣꯏꯔꯕꯁꯨ ꯊꯦꯡꯅꯕ ꯌꯥꯕꯒꯤ ꯆꯥꯡ ꯁꯔꯨꯛ ꯃꯔꯤ ꯍꯦꯟꯅ ꯍꯦꯜꯂꯤ ꯍꯥꯏꯔꯤ꯫ ꯃꯈꯣꯏꯗ ꯊꯦꯡꯅꯕ ꯌꯥꯕꯒꯤ ꯑꯣꯏꯊꯣꯛꯄ ꯂꯩꯕ ꯄꯨꯛꯅꯤꯡ ꯋꯥꯈꯜꯒꯤ ꯑꯅꯥꯕꯁꯤꯡꯒꯤ ꯃꯅꯨꯡꯗ ꯗꯤꯄ꯭ꯔꯦꯁꯟ, ꯑꯦꯟꯖꯥꯏꯇꯤ, ꯃꯁꯥꯅ ꯃꯁꯥꯕꯨ ꯁꯣꯛꯍꯟꯖꯕ, ꯆꯥꯕ ꯊꯛꯄꯒ ꯃꯔꯤ ꯂꯩꯅꯕ ꯗꯤꯁꯑꯣꯔꯗꯔ, ꯁꯨꯁꯥꯏꯗꯀ ꯃꯔꯤ ꯂꯩꯅꯕ ꯋꯥꯈꯜ ꯅꯠꯇ꯭ꯔꯒ ꯁꯨꯁꯥꯏꯗ ꯇꯧꯅꯤꯡꯕ ꯄꯣꯛꯄ ꯑꯁꯤꯅꯆꯤꯡꯕ ꯌꯥꯎꯏ ꯍꯥꯏꯔꯤ꯫ ꯁ꯭ꯇꯗꯤ ꯑꯁꯤꯒ ꯃꯥꯟꯅꯕ BMC public ꯍꯦꯜꯊꯇ ꯄꯕ꯭ꯂꯤꯁ ꯇꯧꯈꯤꯕ ꯁ꯭ꯇꯗꯤ ꯑꯃꯅꯁꯨ ꯇ꯭ꯔꯥꯟꯁꯖꯦꯟꯗꯔꯁꯤꯡ ꯂꯥꯏꯐ ꯁꯦꯇꯤꯁꯐꯦꯛꯁꯟ ꯍꯟꯊꯔꯛꯄ ꯑꯃꯗꯤ ꯉꯥꯏꯇꯣꯝ ꯇꯥꯕꯒꯤ ꯅꯨꯡꯉꯥꯏꯇꯕ ꯐꯥꯎꯕꯒꯤ ꯈꯨꯗꯝꯁꯤꯡ ꯍꯦꯟꯒꯠꯂꯛꯄꯅꯆꯤꯡꯕ ꯊꯦꯡꯅꯕ ꯌꯥꯕꯒꯤ ꯆꯥꯡ ꯋꯥꯡꯏ ꯍꯥꯏꯕ ꯊꯦꯡꯅꯈꯤ꯫ ꯑꯇꯩ ꯃꯤꯑꯣꯏ ꯀꯥꯡꯂꯨꯞꯁꯤꯡꯗꯒꯤ ꯇ꯭ꯔꯥꯟꯁꯖꯦꯟꯗꯔꯁꯤꯡꯅ ꯍꯦꯟꯅ ꯄꯨꯛꯅꯤꯡ ꯋꯥꯈꯜꯒꯤ ꯑꯣꯏꯕ ꯈꯨꯗꯣꯡꯆꯥꯗꯕ ꯊꯦꯡꯅꯕꯒꯤ ꯃꯆꯥꯛ ꯀꯌꯥꯃꯔꯨꯝ ꯂꯩ꯫ ꯁꯨꯞꯅ ꯌꯦꯡꯕꯗ ꯁꯦꯛꯁꯨꯑꯦꯜ ꯑꯣꯔꯤꯑꯦꯟꯇꯦꯁꯟ ꯑꯃꯁꯨꯡ ꯖꯦꯟꯗꯔ ꯑꯥꯏꯗꯦꯟꯇꯤꯇꯤꯒꯤ ꯃꯇꯥꯡꯗ ꯁꯤꯁꯖꯦꯟꯗꯔꯁꯤꯡꯗꯒꯤ ꯇ꯭ꯔꯥꯟꯁꯖꯦꯟꯗꯔꯁꯤꯡꯅ ꯄꯨꯟꯁꯤ ꯆꯨꯞꯄꯒꯤ ꯑꯣꯏꯕ ꯁ꯭ꯇ꯭ꯔꯦꯁꯁꯤꯡ ꯊꯦꯡꯅꯕꯒꯤ ꯆꯥꯡ ꯍꯦꯜꯂꯤ꯫ ꯍꯥꯏꯔꯤꯕ ꯁ꯭ꯇ꯭ꯔꯦꯁꯁꯤꯡ ꯑꯗꯨꯒꯤ ꯃꯅꯨꯡꯗ ꯏꯃꯨꯡ ꯃꯅꯨꯡꯅ ꯔꯤꯖꯦꯛ ꯇꯧꯕꯤꯕ, ꯅꯨꯡꯁꯤꯖꯕ ꯃꯤꯑꯣꯏꯁꯤꯡꯅ ꯔꯤꯖꯦꯛ ꯇꯧꯕꯤꯕ, ꯃꯁꯥꯒꯤ ꯆꯥꯎꯊꯣꯛꯆꯕ ꯍꯟꯊꯔꯛꯄ, ꯈꯨꯗꯣꯡꯆꯥꯗꯕ ꯅꯠꯇ꯭ꯔꯒ ꯑꯋꯥꯕ ꯃꯥꯌꯣꯛꯅꯕꯒꯤ ꯁ꯭ꯀꯤꯜ ꯅꯦꯝꯕ, ꯕꯣꯗꯤ ꯏꯃꯦꯖ ꯏꯁꯨ ꯂꯩꯕ, ꯁꯦꯛꯁꯨꯑꯦꯜ ꯁꯦꯇꯤꯁꯐꯦꯛꯁꯟ ꯋꯥꯠꯄ ꯑꯃꯗꯤ ꯑꯦꯚꯣꯏꯗꯦꯟꯠ ꯕꯤꯍꯦꯕꯤꯌꯔ ꯑꯁꯤꯅꯆꯤꯡꯕ ꯌꯥꯎꯕ ꯌꯥꯏ꯫ ꯑꯁꯤꯒꯨꯝꯕ ꯁ꯭ꯇ꯭ꯔꯦꯁꯁꯤꯡ ꯑꯁꯤ ꯄꯨꯟꯁꯤ ꯆꯨꯞꯄ ꯊꯦꯡꯅꯕꯒꯤ ꯏꯐꯦꯛꯅ ꯄꯨꯛꯅꯤꯡ ꯋꯥꯈꯜꯒꯤ ꯍꯛꯁꯦꯜꯗ ꯑꯀꯥꯏꯕ ꯄꯤꯕ ꯌꯥꯏ꯫ ꯂꯣꯟꯂꯤꯅꯦꯁ ꯍꯥꯏꯕꯗꯤ ꯉꯥꯏꯇꯣꯝ ꯇꯥꯕꯒꯤ ꯅꯨꯡꯉꯥꯏꯇꯕ ꯐꯥꯎꯕꯅꯁꯨ ꯄꯨꯛꯅꯤꯡ ꯋꯥꯈꯜꯒꯤ ꯑꯣꯏꯕ ꯈꯨꯗꯣꯡꯆꯥꯗꯕꯁꯤꯡ ꯊꯦꯡꯅꯍꯟꯅꯕꯒꯤ ꯃꯆꯥꯛ ꯑꯃ ꯑꯣꯏꯕ ꯌꯥꯏ꯫ ꯖꯔꯅꯦꯜ ꯑꯣꯐ ꯀ꯭ꯂꯤꯅꯤꯀꯦꯜ ꯃꯦꯗꯤꯁꯤꯟꯗ ꯄꯕ꯭ꯂꯤꯁ ꯇꯧꯈꯤꯕ ꯁ꯭ꯇꯗꯤ ꯑꯃꯗ ꯍꯥꯏꯈꯤ ꯃꯗꯨꯗꯤ ꯁꯣꯁꯤꯑꯦꯜ ꯂꯣꯟꯂꯤꯅꯦꯁ ꯍꯥꯏꯕꯁꯤꯅ ꯇ꯭ꯔꯥꯟꯁꯖꯦꯟꯗꯔꯁꯤꯡꯗ ꯄꯨꯛꯅꯤꯡ ꯋꯥꯈꯜꯒꯤ ꯈꯨꯗꯣꯡꯆꯥꯗꯕ ꯂꯩꯔꯛꯂꯦ ꯍꯥꯏꯕ ꯈꯪꯅꯕ ꯃꯔꯨꯑꯣꯏꯕ ꯃꯆꯥꯛꯅꯤ꯫ ꯇ꯭ꯔꯥꯟꯁꯖꯦꯟꯗꯔ ꯅꯨꯄꯥꯁꯤꯡꯅ ꯔꯣꯃꯥꯟꯇꯤꯛ ꯂꯣꯟꯂꯤꯅꯦꯁ ꯍꯥꯏꯕꯁꯤꯅ ꯈ꯭ꯋꯥꯏꯗꯒꯤ ꯑꯆꯧꯕ ꯐꯦꯛꯇꯔ ꯑꯃ ꯑꯣꯏꯔꯤ꯫ ꯂꯣꯟꯂꯤꯅꯦꯁꯀꯤ ꯆꯥꯡ ꯋꯥꯡꯕꯒꯤ ꯃꯇꯤꯛ ꯄꯨꯛꯅꯤꯡ ꯋꯥꯈꯜꯒꯤ ꯍꯛꯁꯦꯜꯗ ꯁꯣꯛꯄꯒꯤ ꯆꯥꯡ ꯍꯦꯜꯂꯤ ꯍꯥꯏꯅ ꯁ꯭ꯇꯗꯤ ꯑꯗꯨꯅ ꯎꯠꯂꯤ꯫ ꯁꯣꯁꯥꯏꯇꯦꯜ ꯑꯦꯛꯁꯄꯦꯛꯇꯦꯁꯟꯁꯤꯡꯅꯁꯨ ꯍꯤꯔꯝ ꯑꯁꯤꯗ ꯊꯧꯗꯥꯡ ꯂꯧꯕ ꯌꯥꯏ꯫ ꯖꯦꯟꯗꯔ ꯑꯦꯛꯁꯄ꯭ꯔꯦꯁꯟꯗ ꯈꯨꯟꯅꯥꯏꯅ ꯌꯦꯡꯕ ꯃꯤꯠꯌꯦꯡ ꯑꯁꯤ ꯃꯐꯝ ꯑꯃꯒ ꯃꯐꯝ ꯑꯃꯒ ꯌꯥꯝꯅ ꯆꯥꯎꯅ ꯈꯦꯠꯅꯩ꯫ ꯃꯁꯤꯅ ꯃꯔꯝ ꯑꯣꯏꯔꯒ ꯇ꯭ꯔꯥꯟꯁꯖꯦꯟꯗꯔ ꯅꯨꯄꯥꯁꯤꯡꯅ ꯄꯨꯟꯁꯤ ꯆꯨꯞꯄꯒꯤ ꯑꯣꯏꯅ ꯗꯤꯁꯀ꯭ꯔꯤꯃꯤꯅꯦꯁꯟ ꯃꯥꯌꯣꯛꯅꯕ ꯌꯥꯏ꯫ ꯃꯈꯣꯏꯅ ꯄꯣꯁꯤꯕꯜ ꯚꯥꯏꯑꯣꯂꯦꯟꯁ, ꯄꯔꯁꯣꯅꯦꯜ ꯄ꯭ꯔꯤꯖꯨꯗꯤꯁ ꯑꯃꯗꯤ ꯁꯣꯁꯤꯑꯦꯜ ꯁ꯭ꯇꯤꯒꯃꯥꯅꯆꯤꯡꯕ ꯃꯥꯌꯣꯛꯅꯕ ꯌꯥꯏ꯫ ꯊꯦꯡꯅꯔꯤꯕ ꯁ꯭ꯇꯤꯒꯃꯥꯁꯤꯡ ꯑꯗꯨꯅ ꯃꯔꯝ ꯑꯣꯏꯔꯒ ꯃꯈꯣꯏꯅ ꯊꯦꯡꯅꯔꯤꯕ ꯄꯨꯛꯅꯤꯡ ꯋꯥꯈꯜꯒꯤ ꯈꯨꯗꯣꯡꯆꯥꯗꯕꯁꯤꯡ ꯑꯗꯨꯅ ꯃꯔꯝ ꯑꯣꯏꯔꯒ ꯐꯣꯡꯗꯣꯛꯀꯗꯕ ꯑꯃꯗꯤ ꯃꯇꯦꯡ ꯂꯧꯒꯗꯕꯗꯨ ꯉꯝꯒꯟꯗꯦ꯫ ꯑꯁꯨꯝꯅ ꯇꯨꯃꯤꯟꯅ ꯈꯥꯡꯖꯤꯜꯂꯒ ꯂꯩꯁꯤꯟꯕ ꯑꯁꯤꯅ ꯃꯈꯣꯏꯕꯨ ꯑꯇꯣꯞꯄꯗꯒꯤ ꯁꯄꯣꯔꯠ ꯂꯧꯒꯗꯕ ꯑꯗꯨ ꯆꯥꯡ ꯍꯟꯊꯍꯜꯂꯤ ꯑꯃꯗꯤ ꯃꯇꯦꯡ ꯃꯊꯧ ꯇꯥꯕꯒꯤ ꯆꯥꯡ ꯑꯗꯨ ꯍꯦꯟꯒꯠꯍꯜꯂꯤ꯫ ꯑꯁꯤꯒꯨꯝꯕ ꯀꯥꯈꯜ ꯑꯁꯤꯗꯒꯤ ꯅꯥꯟꯊꯣꯔꯛꯄ ꯉꯝꯗꯗꯨꯅ ꯍꯦꯟꯅ ꯍꯦꯟꯅ ꯐꯤꯕꯝ ꯁꯣꯛꯆꯤꯜꯍꯜꯂꯤ꯫ ꯏꯁꯨꯁꯤꯡ ꯑꯁꯤ ꯂꯥꯌꯦꯡ ꯊꯣꯛꯇꯅ ꯊꯝꯕꯅ ꯄꯨꯛꯅꯤꯡ ꯋꯥꯈꯜꯒꯤ ꯐꯤꯕꯝ ꯍꯦꯟꯅ ꯍꯦꯟꯅ ꯁꯣꯛꯆꯤꯜꯍꯜꯂꯤ꯫ ꯑꯗꯨꯒ ꯈꯔ ꯍꯦꯟꯅ ꯐꯤꯕꯝ ꯁꯣꯛꯄ ꯀꯦꯁꯁꯤꯡꯗꯅ ꯗꯤꯞ ꯗꯤꯄ꯭ꯔꯦꯁꯟ ꯅꯠꯇ꯭ꯔꯒ ꯁꯨꯁꯥꯏꯗ ꯐꯥꯎꯕꯒꯤ ꯊꯥꯛ ꯌꯧꯍꯜꯂꯤ꯫ ꯃꯦꯟꯇꯦꯜ ꯍꯦꯜꯊ ꯏꯁꯨꯁꯤꯡꯅ ꯇ꯭ꯔꯥꯟꯁꯖꯦꯟꯗꯔ ꯅꯨꯄꯥꯁꯤꯡꯕꯨ ꯑꯇꯣꯞꯄ ꯃꯤꯑꯣꯏꯁꯤꯡꯒ ꯃꯥꯟꯅꯗꯕ ꯃꯑꯣꯡꯗ ꯁꯣꯛꯍꯟꯕ ꯌꯥꯏ꯫ ꯃꯔꯨ ꯑꯣꯏꯅ ꯃꯈꯣꯏ ꯑꯗꯨ ꯖꯦꯟꯗꯔ ꯑꯦꯐꯔꯃꯤꯡ ꯇ꯭ꯔꯤꯠꯃꯦꯟꯠꯁꯤꯡ, ꯍꯥꯏꯕꯗꯤ ꯃꯁꯥꯒꯤ ꯖꯦꯟꯗꯔ ꯃꯁꯛ ꯈꯪꯖꯅꯕ ꯑꯃꯗꯤ ꯌꯥꯖꯕꯒꯤ ꯇ꯭ꯔꯤꯠꯃꯦꯟꯠ ꯐꯪꯕꯒꯤ ꯈꯨꯗꯣꯡꯆꯥꯕ ꯂꯩꯇ꯭ꯔꯒꯗꯤ ꯈꯦꯟꯅꯕ ꯑꯗꯨ ꯍꯦꯟꯅ ꯃꯌꯦꯛ ꯁꯦꯡꯕ ꯌꯥꯏ꯫ ꯑꯇꯣꯞꯄ ꯂꯥꯌꯦꯡꯁꯤꯡꯗ ꯀꯥꯟꯅꯕ ꯐꯪꯗ꯭ꯔꯒꯗꯤ ꯖꯦꯟꯗꯔꯕꯨ ꯃꯌꯦꯛ ꯁꯦꯡꯅ ꯃꯁꯛ ꯈꯪꯍꯟꯕ ꯇ꯭ꯔꯤꯠꯃꯦꯟꯠꯅ ꯁꯤꯝꯇꯝꯁꯤꯡ ꯅꯦꯝꯊꯔꯛꯄꯗ ꯃꯇꯦꯡ ꯄꯥꯡꯕ ꯉꯝꯕ ꯌꯥꯏ꯫ ꯂꯣꯏꯅꯕ ꯇꯤꯟꯅꯕ ꯃꯃꯥꯟꯅꯕꯁꯤꯡꯗꯒꯤꯕꯨ ꯑꯣꯏꯔꯕꯁꯨ, ꯏꯃꯨꯡ ꯃꯅꯨꯡꯗꯒꯤꯕꯨ ꯑꯣꯏꯔꯕꯁꯨ, ꯅꯠꯇ꯭ꯔꯒ ꯃꯤꯌꯥꯝꯗꯒꯤꯕꯨ ꯑꯣꯏꯔꯕꯁꯨ, ꯃꯤꯑꯣꯏ ꯑꯗꯨꯒꯤ ꯖꯦꯟꯗꯔ ꯑꯥꯏꯗꯦꯟꯇꯤꯇꯤ ꯑꯗꯨ ꯃꯁꯛ ꯈꯪꯕꯤꯕꯒ ꯂꯣꯏꯅꯅ ꯃꯗꯨꯕꯨ ꯌꯥꯕꯤꯕ ꯍꯥꯏꯕꯁꯤ ꯃꯈꯣꯏꯒꯤ ꯄꯨꯛꯅꯤꯡ ꯋꯥꯈꯜꯒꯤ ꯐꯤꯕꯝ ꯐꯒꯠꯂꯛꯅꯕꯒꯤ ꯌꯥꯝꯅ ꯆꯥꯎꯕ ꯈꯣꯡꯊꯥꯡ ꯑꯃ ꯑꯣꯏꯕ ꯌꯥꯏ꯫ ꯃꯤꯑꯣꯏ ꯑꯃꯅ ꯃꯁꯥꯒꯤ ꯍꯥꯟꯅ ꯃꯌꯥꯝꯅ ꯎꯔꯝꯕ ꯃꯄꯥꯟ ꯊꯣꯡꯒꯤ ꯑꯣꯏꯕ ꯖꯦꯟꯗꯔ ꯑꯗꯨꯗꯒꯤ ꯅꯨꯡꯒꯤ ꯑꯣꯏꯕ ꯖꯦꯟꯗꯔ ꯑꯥꯏꯗꯦꯟꯇꯤꯇꯤꯒꯤ ꯃꯇꯨꯡ ꯏꯟꯅ ꯃꯑꯣꯡ ꯃꯇꯧꯗ ꯑꯣꯜꯂꯛꯄꯒꯤ ꯊꯧꯑꯣꯡꯕꯨ ꯖꯦꯟꯗꯔ ꯇ꯭ꯔꯥꯟꯖꯤꯁꯟ ꯀꯧꯏ꯫ ꯇ꯭ꯔꯥꯟꯁꯖꯦꯟꯗꯔꯁꯤꯡꯅ ꯇ꯭ꯔꯥꯟꯖꯤꯁꯟꯒꯤ ꯃꯇꯝꯗ ꯀꯔꯤ ꯀꯔꯤ ꯈꯨꯗꯣꯡꯆꯥꯗꯕ ꯃꯥꯌꯣꯛꯅꯕꯒꯦ ꯍꯥꯏꯕꯁꯤ ꯃꯈꯣꯏꯒꯤ ꯃꯔꯨꯞ ꯑꯃ ꯑꯣꯏꯅ ꯅꯠꯇ꯭ꯔꯒ ꯏꯃꯨꯡ ꯃꯅꯨꯡꯒꯤ ꯃꯤꯑꯣꯏ ꯑꯃ ꯑꯣꯏꯅ ꯂꯥꯝꯕꯗ ꯋꯥꯅ ꯊꯣꯛꯄ ꯌꯥꯏ꯫ ꯃꯁꯤꯒꯤ ꯄ꯭ꯔꯣꯁꯦꯁ ꯅꯠꯇ꯭ꯔꯒ ꯇꯥꯡꯀꯛ ꯑꯁꯤꯗ ꯇ꯭ꯔꯥꯟꯁꯖꯦꯟꯗꯔ ꯑꯃꯅ ꯀꯔꯤ ꯈꯨꯗꯣꯡꯆꯥꯗꯕꯁꯤꯡ ꯃꯥꯌꯣꯛꯅꯕꯒꯦ ꯍꯥꯏꯕꯁꯤ ꯁꯤꯁꯖꯦꯟꯗꯔ ꯑꯣꯏꯕ ꯃꯤꯑꯣꯏ ꯑꯃꯅ ꯀꯩꯗꯧꯅꯨꯡꯗ ꯃꯄꯨꯡ ꯐꯥꯅ ꯈꯪꯕ ꯉꯝꯂꯣꯏ꯫ ꯃꯔꯨ ꯑꯣꯏꯅ ꯍꯥꯏꯔꯤꯕ ꯇꯥꯡꯀꯛ ꯑꯁꯤꯗ ꯃꯈꯣꯏꯒꯤ ꯃꯔꯨꯞ ꯃꯄꯥꯡꯁꯤꯡ ꯑꯃꯗꯤ ꯏꯃꯨꯡ ꯃꯅꯨꯡꯒꯤ ꯃꯤꯑꯣꯏꯁꯤꯡꯅ ꯃꯈꯣꯏꯕꯨ ꯌꯥꯝꯅ ꯁꯄꯣꯔꯠ ꯇꯧꯕꯤꯅꯕ ꯍꯣꯠꯅꯕꯗ ꯌꯥꯝꯅ ꯃꯔꯨ ꯑꯣꯏ꯫ ꯃꯈꯣꯏꯕꯨ ꯁꯄꯣꯔꯠ ꯇꯧꯕꯗ ꯂꯧꯕ ꯊꯧꯗꯥꯡꯁꯤꯡꯒꯤ ꯁꯔꯨꯛ ꯑꯃ ꯑꯣꯏꯅ ꯇꯧꯕ ꯌꯥꯕꯁꯤꯡꯗꯤ, ꯑꯍꯥꯟꯕꯗ, ꯇ꯭ꯔꯥꯟꯁꯖꯦꯟꯗꯔꯒꯤ ꯏꯁꯨꯁꯤꯡ ꯑꯃꯗꯤ ꯁꯣꯂꯨꯁꯟꯁꯤꯡꯒꯤ ꯃꯇꯥꯡꯗ ꯃꯄꯨꯡ ꯐꯥꯅ ꯈꯪꯕ꯫ ꯑꯅꯤꯁꯨꯕꯗ, ꯃꯈꯣꯏꯗ ꯀꯧꯕꯗ ꯃꯁꯥꯅ ꯄꯥꯝꯖꯕ ꯄ꯭ꯔꯣꯅꯥꯎꯟ, ꯍꯥꯏꯕꯗꯤ ꯅꯨꯄꯥ ꯅꯨꯄꯤ ꯈꯪꯅꯕ ꯃꯤꯡꯒꯧ ꯑꯃꯁꯨꯡ ꯃꯤꯡ ꯁꯤꯖꯤꯟꯅꯕꯤꯕ꯫ ꯑꯍꯨꯝꯁꯨꯕꯗ, ꯃꯈꯣꯏꯅ ꯍꯥꯏꯅꯤꯡꯕ ꯇꯝꯅꯤꯡꯕ ꯑꯃꯗꯤ ꯄꯥꯎ ꯐꯥꯎꯗꯣꯛ ꯐꯥꯎꯖꯤꯟ ꯇꯧꯅꯕꯒꯤ ꯂꯝꯕꯤ ꯅꯤꯡꯊꯤꯅ ꯄꯤꯕꯤꯕ꯫ ꯃꯔꯤꯁꯨꯕꯗ, ꯑꯆꯨꯝ ꯑꯔꯥꯟ ꯊꯤꯕꯒꯤ ꯃꯑꯣꯡ ꯌꯥꯎꯗꯅ ꯃꯈꯣꯏꯅ ꯍꯥꯏꯕ ꯅꯤꯡꯊꯤꯅ ꯇꯥꯕꯤꯕ꯫ ꯃꯉꯥꯁꯨꯕꯗ, ꯖꯦꯟꯗꯔ ꯔꯥꯏꯠꯀꯤ ꯃꯇꯥꯡꯗ ꯋꯥꯔꯤ ꯋꯥꯇꯥꯏ ꯁꯥꯟꯅꯕ ꯑꯁꯤꯅꯆꯤꯡꯕ ꯇꯧꯕꯅ ꯀꯥꯟꯅꯕ ꯐꯪꯕ ꯌꯥꯏ꯫ ꯇ꯭ꯔꯥꯟꯖꯤꯁꯟ ꯇꯧꯕꯗꯒꯤ ꯃꯁꯥꯒꯤ ꯑꯥꯏꯗꯦꯟꯇꯤꯇꯤ ꯑꯦꯗꯖꯁ ꯇꯧꯕꯗ ꯃꯇꯝ ꯆꯪꯕ ꯌꯥꯏ, ꯑꯃꯗꯤ ꯃꯈꯣꯏꯗ ꯂꯥꯛꯂꯤꯕ ꯑꯍꯣꯡꯕ ꯑꯗꯨꯒꯤ ꯔꯤꯑꯦꯛꯁꯟꯁꯤꯡ, ꯖꯖꯃꯦꯟꯠꯁꯤꯡ ꯑꯃꯗꯤ ꯀꯟꯐ꯭ꯌꯨꯖꯟꯁꯤꯡ ꯊꯣꯛꯂꯛꯄ ꯌꯥꯏ꯫ ꯍꯛꯆꯥꯡꯒꯤ ꯑꯔꯨꯝꯕ ꯍꯟꯊꯍꯟꯅꯕ ꯍꯣꯠꯅꯔꯤꯕ ꯃꯤꯑꯣꯏꯕꯨ ꯑꯣꯏꯔꯕꯁꯨ, ꯃꯁꯜ ꯀꯥꯅꯕ ꯍꯣꯠꯅꯔꯤꯕ ꯃꯤꯑꯣꯏꯕꯨ ꯑꯣꯏꯔꯕꯁꯨ, ꯇꯣꯉꯥꯟ ꯇꯣꯉꯥꯟꯕ ꯃꯔꯝꯁꯤꯡꯒꯤꯗꯃꯛ ꯐꯦꯠ ꯑꯃꯁꯨꯡ ꯀꯣꯂꯦꯁꯇ꯭ꯔꯣꯜ ꯑꯅꯤꯃꯛ ꯃꯊꯧ ꯇꯥꯏ꯫ ꯀꯣꯂꯦꯁꯇ꯭ꯔꯣꯜ ꯑꯁꯤ ꯇꯦꯁꯇꯣꯁꯇꯦꯔꯣꯜ ꯁꯦꯝꯅꯕꯒꯤꯗꯃꯛ ꯇꯉꯥꯏ ꯐꯗꯅ ꯃꯊꯧ ꯇꯥꯏ꯫ ꯇꯦꯁꯇꯣꯁꯇꯦꯔꯣꯜ ꯑꯁꯤꯅ ꯍꯛꯆꯥꯡꯒꯤ ꯏꯅꯔꯖꯤ ꯂꯦꯚꯦꯜ ꯍꯦꯟꯒꯠꯍꯟꯕꯗ ꯑꯃꯗꯤ ꯃꯁꯜꯁꯤꯡ ꯁꯥꯒꯠꯄꯗ ꯃꯇꯦꯡ ꯄꯥꯡꯏ꯫ ꯑꯩꯈꯣꯏꯒꯤ ꯎꯟꯁꯥꯗ ꯅꯨꯡꯁꯥ ꯃꯉꯥꯜꯅ ꯌꯩꯕ ꯃꯇꯝꯗ ꯚꯤꯇꯥꯃꯤꯟ ꯗꯤ ꯁꯨꯡꯕꯒꯤ ꯊꯕꯛꯁꯨ ꯀꯣꯂꯦꯁꯇ꯭ꯔꯣꯜꯅ ꯃꯇꯦꯡ ꯄꯥꯡꯏ꯫ ꯚꯤꯇꯥꯃꯤꯟ ꯗꯤꯅ ꯁꯔꯨꯒꯤ ꯃꯄꯥꯡꯒꯜ ꯁꯦꯝꯒꯠꯄꯗ ꯃꯇꯦꯡ ꯄꯥꯡꯏ꯫ ꯌꯦꯔꯨꯝꯗ ꯌꯥꯎꯕ ꯐꯦꯠꯀꯤ ꯃꯇꯥꯡꯗ ꯑꯣꯏꯔꯒꯗꯤ, ꯃꯁꯤ ꯑꯌꯥꯝꯕꯅ ꯍꯛꯆꯥꯡꯗ ꯀꯥꯟꯅꯕ ꯑꯣꯏ꯫ ꯌꯦꯔꯨꯝ ꯆꯥꯕ ꯃꯇꯝꯗ ꯑꯉꯧꯕ ꯁꯔꯨꯛ ꯈꯛꯇꯪ ꯆꯥꯔꯕꯗꯤ ꯍꯛꯆꯥꯡꯗ ꯀꯔꯤ ꯑꯣꯏꯒꯗꯒꯦ? ꯌꯦꯔꯨꯝꯁꯤꯡ ꯑꯁꯤ ꯆꯥꯕꯗ ꯑꯁꯨꯛꯀꯤ ꯃꯇꯤꯛ ꯍꯛꯆꯥꯡꯗ ꯀꯥꯟꯅꯩ ꯑꯃꯗꯤ ꯃꯈꯣꯏ ꯑꯁꯤ ꯆꯍꯤ ꯀꯌꯥꯒꯤ ꯃꯃꯥꯡꯗꯒꯤ ꯍꯛꯆꯥꯡꯗ ꯀꯥꯟꯅꯕ ꯑꯐꯕ ꯗꯥꯏꯠ ꯄ꯭ꯂꯥꯟ ꯑꯃꯒꯤ ꯁꯔꯨꯛ ꯑꯃ ꯑꯣꯏꯍꯟꯗꯨꯅ ꯂꯥꯛꯂꯤ꯫ ꯐꯨꯠꯂꯒꯕꯨ ꯑꯣꯏꯒꯦꯔꯥ, ꯉꯧꯔꯒꯕꯨ ꯑꯣꯏꯒꯦꯔꯥ, ꯅꯣꯡꯃꯒꯤ ꯌꯦꯔꯨꯝ ꯃꯄꯨꯡ ꯑꯃ ꯆꯥꯕꯅ ꯑꯩꯈꯣꯏꯗ ꯇꯣꯉꯥꯟ ꯇꯣꯉꯥꯟꯕ ꯇꯉꯥꯏꯐꯗꯕ ꯚꯤꯇꯥꯃꯤꯟ ꯑꯃꯁꯨꯡ ꯅ꯭ꯌꯨꯇ꯭ꯔꯤꯌꯦꯟꯠ ꯃꯈꯜ 13 ꯐꯪꯍꯟꯕ ꯉꯝꯃꯤ꯫ ꯑꯗꯨꯕꯨ ꯍꯧꯖꯤꯛꯀꯤ ꯃꯇꯝ ꯑꯁꯤꯗ ꯌꯦꯔꯨꯝꯗ ꯌꯥꯎꯔꯤꯕ ꯃꯃꯨꯠꯀꯤ ꯁꯔꯨꯛ ꯑꯗꯨꯕꯨ ꯍꯛꯆꯥꯡ ꯁꯣꯛꯅꯤꯡꯉꯥꯏ ꯑꯣꯏ ꯑꯃꯗꯤ ꯀꯣꯂꯦꯁꯇ꯭ꯔꯣꯜ ꯋꯥꯡꯅ ꯌꯥꯎꯏ ꯍꯥꯏꯕꯅꯆꯤꯡꯕ ꯍꯥꯏꯗꯨꯅ ꯃꯃꯨꯠꯀꯤ ꯁꯔꯨꯛ ꯑꯁꯤꯕꯨ ꯆꯥꯗꯅ ꯃꯥꯡꯍꯟꯕꯒꯤ ꯊꯧꯑꯣꯡ ꯑꯃ ꯑꯁꯨꯝ ꯑꯁꯨꯝ ꯍꯦꯟꯒꯠꯂꯛꯂꯤ꯫ ꯍꯥꯏꯔꯤꯕ ꯊꯧꯑꯣꯡ ꯑꯁꯤ ꯃꯁꯜ ꯁꯥꯒꯠꯅꯕ ꯍꯣꯠꯅꯔꯤꯕ ꯅꯠꯇ꯭ꯔꯒ ꯍꯛꯆꯥꯡꯒꯤ ꯑꯔꯨꯝꯕ ꯍꯟꯊꯍꯟꯅꯕ ꯍꯣꯠꯅꯔꯤꯕ ꯍꯛꯆꯥꯡꯁꯤꯡ, ꯍꯛꯆꯥꯡ ꯐꯤꯠ ꯑꯣꯏꯕ ꯃꯤꯑꯣꯏꯁꯤꯡꯒꯤ ꯃꯔꯛꯇꯅ ꯍꯦꯟꯅ ꯀꯃꯟ ꯑꯣꯏꯔꯤ꯫ ꯑꯁꯦꯡꯕ ꯍꯥꯏꯔꯒꯗꯤ, ꯀꯔꯤꯒꯨꯝꯕ ꯑꯩꯈꯣꯏꯅ ꯌꯦꯔꯨꯝ ꯆꯥꯕ ꯃꯇꯝꯗ ꯃꯃꯨꯠꯀꯤ ꯁꯔꯨꯛ ꯑꯁꯤ ꯆꯥꯗ꯭ꯔꯕꯗꯤ, ꯑꯩꯈꯣꯏꯒꯤ ꯍꯛꯆꯥꯡꯅ ꯃꯊꯧ ꯇꯥꯔꯤꯕ ꯅ꯭ꯌꯨꯇ꯭ꯔꯤꯌꯦꯟꯠ ꯀꯌꯥꯃꯔꯨꯝ ꯐꯪꯍꯟꯗ꯭ꯔꯕꯅꯤ ꯑꯃꯗꯤ ꯑꯁꯨꯛꯀꯤ ꯃꯇꯤꯛ ꯀꯥꯟꯅꯔꯕ ꯆꯤꯟꯖꯥꯛ ꯑꯁꯤꯕꯨ ꯏꯁꯥꯒꯤ ꯗꯥꯏꯠꯇ ꯌꯥꯎꯍꯟꯕꯒꯤ ꯐꯪꯒꯗꯕ ꯀꯥꯟꯅꯕꯁꯤꯡ ꯑꯗꯨ ꯇꯪꯈꯥꯏꯗꯪ ꯐꯪꯂꯒ ꯇꯣꯛꯀꯅꯤ꯫ ꯅ꯭ꯌꯨꯇ꯭ꯔꯤꯌꯦꯟꯠꯁꯤꯡ ꯄꯨꯝꯅꯃꯛ ꯁꯨꯅ ꯌꯥꯎꯔꯤꯕꯁꯤ ꯌꯦꯔꯨꯝꯒꯤ ꯃꯃꯨꯠꯀꯤ ꯁꯔꯨꯛꯇꯅꯤ꯫ ꯌꯦꯔꯨꯝꯒꯤ ꯑꯉꯧꯕ ꯁꯔꯨꯛ ꯑꯁꯤꯗꯗꯤ ꯃꯃꯨꯠꯀ ꯌꯦꯡꯅꯔꯨꯕꯗ ꯅ꯭ꯌꯨꯇ꯭ꯔꯤꯌꯦꯟꯠꯁꯤꯡ ꯍꯟꯊꯕ ꯆꯥꯡ ꯑꯃꯗ ꯌꯥꯎꯏ꯫ ꯌꯦꯔꯨꯝ ꯃꯄꯨꯝ ꯑꯃ ꯑꯁꯤ vitamin A, vitamin D, vitamin E, vitamin K ꯑꯃꯗꯤ ꯚꯤꯇꯥꯃꯤꯟ Bꯒꯤ ꯃꯈꯜ ꯇꯔꯨꯛꯅꯆꯤꯡꯕ ꯄꯤꯛ ꯊꯟꯅ ꯌꯥꯎꯏ꯫ ꯑꯗꯨꯒ ꯃꯤꯅꯔꯦꯜꯒꯤ ꯑꯣꯏꯅ ꯍꯥꯏꯔꯒꯗꯤ ꯌꯦꯔꯨꯝꯁꯤꯡ ꯑꯁꯤ ꯑꯥꯏꯔꯟ, ꯀꯦꯜꯁꯤꯌꯝ, ꯐꯣꯁꯐꯣꯔꯁ, ꯖꯤꯡꯛ ꯑꯃꯗꯤ ꯐꯣꯂꯦꯠꯅꯆꯤꯡꯕ ꯌꯥꯝꯅ ꯌꯥꯝꯕ ꯆꯥꯡꯗ ꯌꯥꯎꯏ꯫ ꯑꯗꯨꯕꯨ ꯍꯥꯏꯔꯤꯕ ꯚꯤꯇꯥꯃꯤꯟꯁꯤꯡ ꯑꯃꯁꯨꯡ ꯃꯤꯅꯔꯦꯜꯁꯤꯡ ꯑꯁꯤ ꯌꯦꯔꯨꯝꯒꯤ ꯁꯔꯨꯛꯁꯤꯡꯗ ꯌꯥꯎꯕꯒꯤ ꯆꯥꯡꯗꯤ ꯃꯥꯟꯅꯗꯦ꯫ ꯑꯉꯧꯕ ꯁꯔꯨꯛꯇꯒꯤꯗꯤ ꯃꯃꯨꯠꯀꯤ ꯁꯔꯨꯛꯅ ꯅ꯭ꯌꯨꯇ꯭ꯔꯤꯌꯦꯟꯠꯁꯤꯡ ꯀꯥ ꯍꯦꯟꯅ ꯌꯥꯎꯏ ꯑꯃꯗꯤ ꯑꯉꯧꯕ ꯁꯔꯨꯛ ꯈꯛꯇꯪ ꯆꯥꯔꯒ ꯃꯃꯨꯠꯀꯤ ꯁꯔꯨꯛ ꯆꯥꯗꯕ ꯍꯥꯏꯕꯁꯤ ꯍꯛꯆꯥꯡꯅ ꯃꯁꯥꯒꯤ ꯏꯟꯇꯔꯅꯦꯜ ꯐꯪꯁꯟꯁꯤꯡ ꯄꯥꯡꯊꯣꯛꯅꯕꯒꯤꯗꯃꯛ ꯃꯊꯧ ꯇꯥꯕ ꯅ꯭ꯌꯨꯇ꯭ꯔꯤꯌꯦꯟꯠꯁꯤꯡ ꯑꯗꯨ ꯃꯇꯤꯛ ꯆꯥꯅ ꯐꯪꯂꯔꯣꯏ ꯍꯥꯏꯕꯅꯤ꯫ ꯑꯉꯧꯕ ꯁꯔꯨꯛ ꯑꯗꯨꯗ ꯃꯔꯥꯡ ꯀꯥꯏꯅ ꯌꯥꯎꯔꯤꯕꯗꯤ ꯄ꯭ꯔꯣꯇꯤꯟ ꯈꯛꯇꯪꯅꯤ꯫ ꯃꯤꯑꯣꯏ ꯀꯌꯥꯒꯤ ꯃꯐꯝꯗ ꯌꯦꯔꯨꯝ ꯃꯃꯨꯠꯀ ꯃꯔꯤ ꯂꯩꯅꯕ ꯂꯥꯟꯅ ꯊꯥꯖꯅꯕ ꯑꯃ ꯂꯩꯔꯤ꯫ ꯃꯤꯑꯣꯏ ꯀꯌꯥꯅ ꯌꯦꯔꯨꯝ ꯃꯃꯨꯠꯀꯤ ꯁꯔꯨꯛ ꯑꯁꯤ ꯀꯣꯂꯦꯁꯇ꯭ꯔꯣꯜ, ꯐꯦꯠ ꯑꯃꯁꯨꯡ ꯁꯣꯗꯤꯌꯝꯒꯤ ꯆꯥꯡ ꯋꯥꯡꯅ ꯌꯥꯎꯏ ꯍꯥꯏꯗꯨꯅ ꯍꯨꯟꯗꯣꯛꯅꯩ ꯑꯃꯗꯤ ꯆꯥꯅꯗꯦ꯫ ꯑꯗꯨꯕꯨ ꯑꯩꯈꯣꯏꯅ ꯌꯦꯔꯨꯝ ꯑꯁꯤ ꯑꯀꯛꯅꯕ ꯆꯥꯡ ꯑꯃꯗ ꯆꯥꯔꯕꯗꯤ, ꯍꯛꯆꯥꯡꯗ ꯑꯐꯕ ꯗꯥꯏꯠ ꯑꯃ ꯉꯥꯛꯂꯕ ꯑꯃꯗꯤ ꯆꯥꯡ ꯅꯥꯏꯅ ꯍꯛꯆꯥꯡ ꯁꯥꯖꯦꯜ ꯇꯧꯔꯒꯗꯤ, ꯌꯥꯎꯔꯤꯕ ꯀꯣꯂꯦꯁꯇ꯭ꯔꯣꯜ ꯑꯃꯁꯨꯡ ꯐꯦꯠ ꯑꯗꯨꯒꯤꯗꯃꯛ ꯃꯤꯄꯥꯏꯔꯨꯕꯒꯤ ꯃꯊꯧ ꯇꯥꯗꯦ꯫ ꯍꯛꯆꯥꯡꯒꯤ ꯑꯔꯨꯝꯕ ꯍꯟꯊꯍꯟꯅꯕ ꯍꯣꯠꯅꯔꯤꯕ ꯃꯤꯑꯣꯏꯕꯨ ꯑꯣꯏꯔꯕꯁꯨ, ꯃꯁꯜ ꯀꯥꯅꯕ ꯍꯣꯠꯅꯔꯤꯕ ꯃꯤꯑꯣꯏꯕꯨ ꯑꯣꯏꯔꯕꯁꯨ, ꯇꯣꯉꯥꯟ ꯇꯣꯉꯥꯟꯕ ꯃꯔꯝꯁꯤꯡꯒꯤꯗꯃꯛ ꯐꯦꯠ ꯑꯃꯁꯨꯡ ꯀꯣꯂꯦꯁꯇ꯭ꯔꯣꯜ ꯑꯅꯤꯃꯛ ꯃꯊꯧ ꯇꯥꯏ꯫ ꯀꯣꯂꯦꯁꯇ꯭ꯔꯣꯜ ꯑꯁꯤ ꯇꯦꯁꯇꯣꯁꯇꯦꯔꯣꯜ ꯁꯦꯝꯅꯕꯒꯤꯗꯃꯛ ꯇꯉꯥꯏ ꯐꯗꯅ ꯃꯊꯧ ꯇꯥꯏ꯫ ꯇꯦꯁꯇꯣꯁꯇꯦꯔꯣꯜ ꯑꯁꯤꯅ ꯍꯛꯆꯥꯡꯒꯤ ꯏꯅꯔꯖꯤ ꯂꯦꯚꯦꯜ ꯍꯦꯟꯒꯠꯍꯟꯕꯗ ꯑꯃꯗꯤ ꯃꯁꯜꯁꯤꯡ ꯁꯥꯒꯠꯄꯗ ꯃꯇꯦꯡ ꯄꯥꯡꯏ꯫ ꯑꯩꯈꯣꯏꯒꯤ ꯎꯟꯁꯥꯗ ꯅꯨꯡꯁꯥ ꯃꯉꯥꯜꯅ ꯌꯩꯕ ꯃꯇꯝꯗ ꯚꯤꯇꯥꯃꯤꯟ D ꯁꯨꯡꯕꯒꯤ ꯊꯕꯛꯁꯨ ꯀꯣꯂꯦꯁꯇ꯭ꯔꯣꯜꯅ ꯃꯇꯦꯡ ꯄꯥꯡꯏ꯫ ꯚꯤꯇꯥꯃꯤꯟ Dꯅ ꯁꯔꯨꯒꯤ ꯃꯄꯥꯡꯒꯜ ꯁꯦꯝꯒꯠꯄꯗ ꯃꯇꯦꯡ ꯄꯥꯡꯏ꯫ ꯌꯦꯔꯨꯝꯗ ꯌꯥꯎꯕ ꯐꯦꯠꯀꯤ ꯃꯇꯥꯡꯗ ꯑꯣꯏꯔꯒꯗꯤ, ꯃꯁꯤ ꯑꯌꯥꯝꯕꯅ ꯍꯛꯆꯥꯡꯗ ꯀꯥꯟꯅꯕ ꯑꯣꯏ꯫ ꯐꯦꯠ ꯆꯥꯕꯅ ꯍꯛꯆꯥꯡꯕꯨ ꯂꯨꯝꯅ ꯊꯝꯕꯗ ꯃꯇꯦꯡ ꯄꯥꯡꯏ ꯑꯃꯗꯤ ꯃꯇꯝ ꯍꯦꯟꯅ ꯁꯥꯡꯅ ꯄꯨꯛ ꯊꯜꯂꯒ ꯂꯩꯍꯜꯂꯤ꯫ ꯌꯦꯔꯨꯝꯗ ꯑꯉꯧꯕ ꯁꯔꯨꯛ ꯑꯃꯁꯨꯡ ꯌꯦꯔꯨꯝ ꯃꯄꯨꯝꯁꯤꯡꯗ ꯌꯥꯎꯕ ꯃꯆꯤ ꯑꯣꯏꯕ ꯄꯣꯠꯂꯝꯁꯤꯡꯒꯤ ꯃꯇꯥꯡꯗ ꯆꯥꯡꯗꯝꯅꯗꯨꯅ ꯌꯦꯡꯕ ꯌꯥꯏ꯫ ꯌꯦꯔꯨꯝꯒꯤ ꯑꯉꯧꯕ ꯁꯔꯨꯛꯇ ꯌꯥꯎꯔꯤꯕ ꯅ꯭ꯌꯨꯇ꯭ꯔꯤꯌꯦꯟꯠ, ꯅ꯭ꯌꯨꯇ꯭ꯔꯤꯁꯅꯦꯜ ꯀꯟꯇꯦꯟꯠ ꯑꯃꯁꯨꯡ ꯅ꯭ꯌꯨꯇ꯭ꯔꯤꯁꯅꯦꯜ ꯀꯟꯇꯦꯟꯠꯒꯒꯤ ꯃꯔꯛꯇ ꯌꯥꯝꯅ ꯆꯥꯎꯅ ꯈꯦꯠꯅꯩ꯫ ꯃꯈꯜ ꯑꯅꯤ ꯑꯁꯤꯗ ꯌꯥꯎꯔꯤꯕ ꯅ꯭ꯌꯨꯇ꯭ꯔꯤꯌꯦꯟꯠ ꯈꯔꯒꯤ ꯆꯥꯡ ꯑꯗꯨ ꯈꯪꯃꯤꯟꯅꯁꯤ꯫ ꯌꯦꯔꯨꯝ ꯅꯤꯄꯥꯟꯒꯤ ꯑꯉꯧꯕ ꯁꯔꯨꯛꯁꯤꯡꯒꯤ ꯑꯣꯏꯅ ꯄ꯭ꯔꯣꯇꯤꯟ ꯒ꯭ꯔꯥꯝ 28, ꯀꯥꯔꯕꯣꯍꯥꯏꯗ꯭ꯔꯦꯠ ꯒ꯭ꯔꯥꯝ 2, ꯐꯦꯠ ꯒ꯭ꯔꯥꯝ 0, ꯀꯦꯂꯣꯔꯤ 137꯫ ꯌꯦꯔꯨꯝ ꯃꯄꯨꯝ ꯃꯔꯤꯒꯤ ꯑꯣꯏꯅ ꯄ꯭ꯔꯣꯇꯤꯟ ꯒ꯭ꯔꯥꯝ 28, ꯀꯥꯔꯕꯣꯍꯥꯏꯗ꯭ꯔꯦꯠ ꯒ꯭ꯔꯥꯝ 2, ꯐꯦꯠ ꯒ꯭ꯔꯥꯝ 21, ꯀꯦꯂꯣꯔꯤ 312꯫ ꯑꯩꯈꯣꯏꯅ ꯌꯦꯔꯨꯝ ꯑꯃ ꯆꯥꯕ ꯃꯇꯝꯗ ꯃꯗꯨꯗ ꯌꯥꯎꯔꯤꯕ ꯅ꯭ꯌꯨꯇ꯭ꯔꯤꯌꯦꯟꯠꯁꯤꯡ ꯑꯗꯨ ꯂꯣꯏꯅꯃꯛ ꯐꯪꯅꯕꯒꯤꯗꯃꯛ ꯃꯇꯝ ꯄꯨꯝꯅꯃꯛꯇ ꯌꯦꯔꯨꯝ ꯃꯄꯨꯝ ꯑꯃ ꯆꯥꯕꯅ ꯐꯩ꯫ ꯃꯃꯨꯠꯀꯤ ꯁꯔꯨꯛ ꯑꯗꯨꯕꯨ ꯃꯥꯡꯍꯟꯗꯨꯅ ꯑꯉꯧꯕ ꯁꯔꯨꯛ ꯈꯛꯇꯪ ꯆꯥꯕꯅ ꯍꯛꯆꯥꯡꯗ ꯃꯆꯤ ꯑꯣꯏꯕ ꯄꯣꯠꯂꯝ ꯀꯌꯥ ꯋꯥꯠꯍꯟꯒꯅꯤ꯫ ꯌꯦꯔꯨꯝ ꯃꯔꯤꯒꯤ ꯑꯉꯧꯕ ꯁꯔꯨꯛꯁꯤꯡ ꯆꯥꯕꯒꯤ ꯃꯍꯨꯠꯇ ꯌꯦꯔꯨꯝ ꯃꯄꯨꯝ ꯑꯃꯈꯛꯇꯪ ꯆꯥꯒꯗꯕꯅꯤ꯫ ꯌꯦꯔꯨꯝ ꯃꯔꯤꯒꯤ ꯑꯉꯧꯕ ꯁꯔꯨꯛ ꯑꯗꯨꯒ ꯆꯥꯡꯗꯝꯅꯕꯗ ꯌꯦꯔꯨꯝ ꯃꯄꯨꯝ ꯑꯃꯈꯛꯇꯪ ꯆꯥꯕꯅ ꯃꯆꯤ ꯑꯣꯏꯕ ꯄꯣꯠꯂꯝꯁꯤꯡ ꯍꯦꯟꯅ ꯐꯪꯒꯅꯤ꯫ ꯂꯪꯁ ꯀꯦꯟꯁꯔ ꯅꯥꯕ ꯍꯧꯒꯠꯂꯛꯄꯒꯤ ꯑꯉꯟꯕ ꯃꯇꯝꯒꯤ ꯂꯥꯏꯅꯥ ꯂꯥꯏꯑꯣꯡ ꯈꯔ꯫ ꯀꯦꯟꯁꯔ ꯍꯥꯏꯕꯁꯤ ꯅꯥꯔꯤꯕ ꯍꯛꯆꯥꯡꯒꯤ ꯀꯌꯥꯠ ꯑꯗꯨꯒꯤ ꯃꯈꯥ ꯄꯣꯜꯂꯤ꯫ ꯈꯨꯗꯣꯡꯊꯤꯅꯤꯡꯉꯥꯏ ꯑꯣꯏꯔꯕ ꯀꯦꯟꯁꯔ ꯁꯦꯜꯁꯤꯡ ꯃꯆꯥ ꯄꯣꯛꯄ ꯑꯃꯗꯤ ꯃꯁꯤꯡ ꯌꯥꯝꯈꯠꯂꯛꯄꯒꯤ ꯃꯇꯨꯡ ꯏꯟꯅ ꯇꯣꯉꯥꯟ ꯇꯣꯉꯥꯟꯕ ꯃꯈꯜꯁꯤꯡ ꯂꯩ꯫ ꯀꯦꯟꯁꯔ ꯃꯈꯜ ꯈꯨꯗꯤꯡꯃꯛꯀꯤ ꯃꯔꯛꯇ ꯂꯪꯁ ꯀꯦꯟꯁꯔ ꯍꯥꯏꯕꯁꯤꯅ ꯈ꯭ꯋꯥꯏꯗꯒꯤ ꯍꯦꯟꯅ ꯈꯨꯗꯣꯡꯊꯤꯅꯤꯡꯉꯥꯏ ꯑꯣꯏꯕꯒ ꯂꯣꯏꯅꯅ ꯃꯥꯂꯦꯝ ꯄꯨꯝꯕꯗ ꯆꯍꯤ ꯈꯨꯗꯤꯡꯒꯤ ꯀꯦꯟꯁꯔꯒ ꯃꯔꯤ ꯂꯩꯅꯕ ꯁꯤꯕ ꯃꯁꯤꯡꯒꯤ ꯆꯥꯗ 13 ꯂꯣꯝꯗꯤ ꯂꯪꯁ ꯀꯦꯟꯁꯔꯅ ꯃꯔꯝ ꯑꯣꯏ꯫ ꯂꯪꯁ ꯀꯦꯟꯁꯔ ꯁꯦꯜꯁꯤꯡ ꯃꯆꯥ ꯄꯣꯛꯂꯛꯄ ꯍꯥꯏꯕꯁꯤ ꯆꯥꯡ ꯅꯥꯏꯅ ꯃꯩꯈꯨ ꯁꯤꯖꯤꯟꯅꯕ ꯃꯤꯑꯣꯏꯁꯤꯡꯗ ꯅꯠꯇ꯭ꯔꯒ ꯈꯨꯗꯣꯡꯊꯤꯅꯤꯡꯉꯥꯏ ꯑꯣꯏꯕ ꯀꯦꯃꯤꯀꯦꯜꯁꯤꯡꯗ ꯑꯦꯛꯁꯄꯣꯖ ꯇꯧꯕ ꯃꯐꯝꯗ ꯊꯕꯛ ꯇꯧꯕ ꯃꯤꯑꯣꯏꯁꯤꯡꯗ ꯇꯣꯏꯅ ꯊꯦꯡꯅꯒꯜꯂꯤ꯫ ꯉꯜꯂꯤꯉꯩꯒꯤ ꯁ꯭ꯇꯦꯖꯇꯗꯤ ꯂꯪꯁ ꯀꯦꯟꯁꯔꯒꯤ ꯈꯨꯗꯝꯁꯤꯡ ꯑꯁꯤ ꯃꯁꯛ ꯈꯪꯗꯣꯛꯄꯗ ꯋꯥꯅ ꯊꯣꯛꯀꯜꯂꯤ, ꯃꯔꯝꯗꯤ ꯂꯪꯁꯇꯗꯤ ꯅꯔꯚ ꯑꯦꯟꯗꯤꯡꯁꯤꯡ ꯃꯁꯤꯡ ꯌꯥꯝꯅ ꯌꯥꯎꯗꯕꯅ ꯃꯤꯑꯣꯏ ꯑꯗꯨꯒꯤ ꯍꯛꯆꯥꯡꯗ ꯅꯨꯡꯉꯥꯏꯇꯕ ꯑꯃꯠꯇ ꯊꯣꯛꯍꯟꯗꯕ ꯃꯑꯣꯡꯗ ꯀꯦꯟꯁꯔ ꯁꯦꯜꯁꯤꯡ ꯑꯗꯨꯅ ꯏꯔꯥꯏ ꯂꯥꯏꯅ ꯃꯆꯥ ꯄꯣꯛꯄ ꯉꯝꯍꯜꯂꯤ꯫ ꯀꯔꯤꯒꯨꯝꯕ ꯃꯇꯝꯗꯗꯤ ꯃꯈꯣꯏ ꯑꯁꯤ ꯑꯦꯗꯚꯥꯟꯁ ꯁ꯭ꯇꯦꯖ ꯌꯧꯗ꯭ꯔꯤꯕ ꯐꯥꯎꯕ ꯑꯥꯏꯗꯦꯟꯇꯤꯐꯥꯏ ꯇꯧꯕ ꯉꯝꯗꯕ ꯌꯥꯎꯏ꯫ ꯑꯗꯨꯝ ꯑꯣꯏꯅꯃꯛ, ꯌꯥꯝꯅ ꯇꯥꯡꯅ ꯊꯣꯛꯄ ꯀꯦꯁꯁꯤꯡꯗ ꯈꯪꯕ ꯉꯝꯕ ꯅꯠꯇ꯭ꯔꯒ ꯎꯕ ꯐꯪꯕ ꯂꯥꯏꯑꯣꯡ ꯈꯔꯗꯤ ꯊꯦꯡꯅꯕ ꯌꯥꯎꯏ꯫ ꯍꯥꯏꯔꯤꯕ ꯂꯥꯏꯑꯣꯡꯁꯤꯡ ꯑꯁꯤꯕꯨ ꯈꯪꯕ ꯍꯥꯏꯕꯁꯤ ꯇꯝꯊꯤꯔꯤꯕ ꯂꯥꯏꯅꯥ ꯑꯁꯤꯅ ꯁꯣꯛꯍꯟꯕ ꯌꯥꯕꯒꯤ ꯈꯨꯗꯣꯡꯊꯤꯕ ꯂꯩꯕ ꯃꯤꯑꯣꯏꯁꯤꯡꯒꯤꯗꯃꯛꯇꯗꯤ ꯇꯉꯥꯏ ꯐꯗꯦ ꯑꯃꯗꯤ ꯃꯁꯤꯅ ꯃꯇꯝ ꯆꯥꯔꯤꯉꯩꯗ ꯑꯆꯨꯝꯕ ꯂꯥꯌꯦꯡ ꯆꯠꯊꯍꯧꯕ ꯉꯝꯕꯗ ꯃꯇꯦꯡ ꯄꯥꯡꯏ꯫ ꯂꯥꯏꯑꯣꯡꯁꯤꯡ ꯑꯗꯨꯒꯤ ꯃꯔꯝꯗ ꯈꯔ ꯈꯪꯃꯤꯟꯅꯁꯤ꯫ ꯑꯍꯥꯟꯕꯗ, ꯂꯦꯞꯇꯅ ꯂꯣꯛ ꯈꯨꯕ꯫ ꯀꯅꯥꯒꯨꯝꯕ ꯃꯤꯑꯣꯏ ꯑꯃꯅ ꯂꯣꯛ ꯅꯠꯇ꯭ꯔꯒ ꯐ꯭ꯂꯨꯅ ꯃꯔꯝ ꯑꯣꯏꯔꯒ ꯂꯣꯛ ꯈꯨꯕ ꯌꯥꯏ꯫ ꯑꯗꯨꯕꯨ ꯍꯥꯏꯔꯤꯕ ꯐꯤꯚꯝ ꯑꯅꯤꯃꯛ ꯑꯁꯤ ꯂꯣꯛ ꯈꯨꯕ ꯑꯗꯨ ꯅꯨꯃꯤꯠ 10ꯅꯤꯗꯒꯤ ꯍꯦꯟꯅ ꯊꯦꯡꯅꯗꯦ꯫ ꯂꯪꯁ ꯀꯦꯟꯁꯔ ꯅꯥꯕ ꯃꯤꯑꯣꯏꯁꯤꯡꯒꯤ ꯑꯣꯏꯅꯗꯤ ꯂꯣꯛ ꯈꯨꯕ ꯍꯥꯏꯕꯁꯤ ꯑꯁꯨꯛꯀꯤ ꯃꯇꯤꯛ ꯆꯥꯡ ꯅꯥꯏꯅ ꯎꯕ ꯐꯪꯏ꯫ ꯃꯈꯣꯏꯅ ꯃꯔꯝ ꯄꯨꯡꯂꯩ ꯂꯩꯇꯅ ꯆꯍꯤ ꯆꯨꯞꯄ ꯂꯦꯞꯇꯅ ꯂꯣꯛ ꯈꯨꯕ ꯌꯥꯏ꯫ ꯂꯣꯛ ꯈꯨꯕ ꯍꯥꯏꯕꯁꯤ ꯍꯛꯆꯥꯡꯒꯤ ꯃꯄꯥꯟꯗꯒꯤ ꯄꯥꯝꯗꯕ ꯄꯣꯠꯂꯝꯁꯤꯡꯅ ꯅꯤꯡꯁꯥ ꯍꯣꯟꯕꯒꯤ ꯂꯝꯕꯤꯗ ꯑꯃꯗꯤ ꯂꯪꯁꯇ ꯆꯪꯂꯛꯀꯗꯕꯗꯒꯤ ꯊꯤꯡꯅꯕꯒꯤ ꯄꯥꯝꯕꯩ ꯑꯃ ꯑꯣꯏꯔꯒꯁꯨ, ꯃꯇꯝ ꯁꯥꯡꯅ ꯂꯣꯛ ꯈꯨꯗꯨꯅ ꯂꯩꯕ ꯍꯥꯏꯕꯁꯤ ꯂꯪꯁ ꯀꯦꯟꯁꯔꯒꯤ ꯈ꯭ꯋꯥꯏꯗꯒꯤ ꯏꯍꯥꯟ ꯍꯥꯟꯕ ꯈꯨꯗꯝꯅꯤ꯫ ꯑꯅꯤꯁꯨꯕꯗ, ꯅꯤꯡꯁꯥ ꯍꯣꯟꯕ ꯋꯥꯕ꯫ ꯀꯦꯟꯁꯔ ꯁꯦꯜꯁꯤꯡꯅ ꯂꯪꯁ ꯃꯅꯨꯡꯗ ꯌꯥꯝꯅ ꯈꯣꯡꯖꯦꯜ ꯌꯥꯡꯅ ꯃꯆꯥ ꯄꯣꯛꯂꯛꯇꯨꯅ ꯃꯁꯤꯡ ꯌꯥꯝꯈꯠꯂꯛꯄ ꯍꯧꯔꯛꯄꯗ, ꯍꯥꯏꯔꯤꯕ ꯁꯦꯜꯁꯤꯡ ꯑꯗꯨꯅ ꯅꯨꯡꯁꯤꯠꯀꯤ ꯂꯝꯕꯤꯕꯨ ꯊꯤꯡꯖꯤꯟꯕ ꯅꯠꯇ꯭ꯔꯒ ꯈꯨꯖꯤꯟꯍꯟꯕ ꯇꯧꯏ꯫ ꯃꯁꯤꯅ ꯂꯪꯁꯇ ꯅꯨꯡꯁꯤꯠ ꯆꯪꯊꯣꯛ ꯆꯪꯁꯤꯟ ꯇꯧꯕꯒꯤ ꯆꯥꯡ ꯍꯟꯊꯍꯜꯂꯤ꯫ ꯑꯁꯨꯝ ꯇꯧꯕ ꯑꯁꯤꯅ ꯃꯤꯑꯣꯏ ꯑꯗꯨꯅ ꯃꯍꯥꯛꯀꯤ ꯍꯛꯆꯥꯡꯒꯤ ꯀꯌꯥꯠ ꯈꯨꯗꯤꯡꯃꯛꯇ ꯄꯨꯊꯣꯛ ꯄꯨꯁꯤꯟ ꯇꯧꯒꯗꯕ ꯅꯨꯡꯁꯤꯠꯀꯤ ꯆꯥꯡ ꯑꯗꯨ ꯌꯧꯅ ꯅꯤꯡꯁꯥ ꯍꯣꯟꯕ ꯉꯝꯍꯟꯗꯦ꯫ ꯃꯁꯤꯅ ꯃꯤꯑꯣꯏ ꯑꯗꯨꯗ ꯅꯤꯡꯁꯥ ꯍꯣꯟꯕ ꯉꯝꯗꯕ ꯅꯠꯇ꯭ꯔꯒ ꯅꯤꯡꯁꯥ ꯆꯥꯎꯅ ꯆꯥꯎꯅ ꯍꯣꯟꯕꯒꯤ ꯊꯧꯑꯣꯡ ꯇꯧꯍꯜꯂꯤ꯫ ꯑꯗꯨꯒꯨꯝꯕ ꯃꯤꯑꯣꯏ ꯑꯗꯨꯅ ꯁ꯭ꯇꯤꯌꯔꯒꯤ ꯊꯥꯛ ꯑꯃꯈꯛꯇꯪ ꯀꯥꯕ ꯐꯥꯎꯕꯗ ꯅꯤꯡꯁꯥ ꯆꯅꯤꯡ ꯆꯃꯥꯡ ꯁꯝꯅꯗꯕ ꯑꯣꯏꯍꯟꯕ ꯌꯥꯏ꯫ ꯑꯍꯨꯝꯁꯨꯕꯗ, ꯈꯣꯟ ꯁꯤꯕ꯫ ꯂꯪꯁ ꯀꯦꯟꯁꯔꯅ ꯃꯤꯑꯣꯏ ꯑꯃꯒꯤ ꯈꯣꯟ ꯑꯣꯟꯍꯟꯗꯨꯅ ꯈꯣꯟ ꯁꯤꯍꯟꯕ ꯌꯥꯏ꯫ ꯏꯁꯥꯒꯤ ꯈꯣꯟꯖꯦꯜꯗ ꯑꯍꯣꯡꯕ ꯂꯩꯔꯒꯗꯤ ꯍꯦꯛ ꯌꯥꯔꯤꯕ ꯃꯈꯩ ꯗꯣꯛꯇꯔꯗ ꯇꯥꯟꯅꯕ ꯐꯒꯅꯤ꯫ ꯑꯗꯨꯝ ꯑꯣꯏꯅꯃꯛ, ꯃꯤꯑꯣꯏ ꯑꯃꯗ ꯈꯣꯟ ꯁꯤꯕꯒꯤ ꯃꯔꯝ ꯑꯁꯤ ꯂꯪꯁ ꯀꯦꯟꯁꯔ ꯈꯛꯇꯪꯅꯗꯤ ꯑꯣꯏꯗꯦ꯫ ꯃꯔꯝ ꯑꯗꯨꯅ ꯄꯥꯈꯠꯅꯤꯡꯉꯥꯏ ꯑꯣꯏꯗꯦ ꯑꯃꯗꯤ ꯑꯁꯦꯡꯕꯗꯨ ꯈꯪꯗꯣꯛꯅꯕꯒꯤꯗꯃꯛ ꯗꯥꯏꯒꯅꯣꯁ ꯇꯧꯊꯣꯛꯄ ꯃꯊꯧ ꯇꯥꯏ꯫ ꯃꯔꯤꯁꯨꯕꯗ, ꯍꯛꯆꯥꯡ ꯅꯥꯕ꯫ ꯍꯛꯆꯥꯡ ꯅꯥꯕ ꯍꯥꯏꯕꯁꯤ ꯅꯥꯔꯤꯕ ꯑꯗꯨꯅ ꯑꯩꯈꯣꯏꯒꯤ ꯅꯨꯡꯇꯤꯒꯤ ꯊꯕꯛ ꯊꯧꯔꯝꯁꯤꯡꯗ ꯑꯀꯥꯏꯕ ꯄꯤꯔꯛꯇ꯭ꯔꯤꯕ ꯐꯥꯎꯕ ꯑꯩꯈꯣꯏꯅ ꯑꯗꯨꯝ ꯊꯧꯋꯥ ꯁꯥꯗꯅ ꯂꯩꯊꯣꯛꯀꯟꯕ ꯖꯦꯅꯔꯦꯜ ꯍꯦꯜꯊ ꯏꯁꯨ ꯑꯃꯅꯤ꯫ ꯑꯩꯈꯣꯏꯒꯤ ꯍꯛꯆꯥꯡꯗ ꯆꯩꯅꯥꯈꯣꯜ ꯐꯥꯎꯍꯜꯂꯛꯄ ꯃꯔꯝ ꯀꯌꯥ ꯃꯔꯨꯝ ꯂꯩ꯫ ꯃꯁꯤ ꯃꯇꯝ ꯀꯥ ꯍꯦꯟꯅ ꯀꯨꯏꯅ ꯐꯝꯂꯨꯔꯕ ꯃꯇꯨꯡꯗ ꯇꯧꯔꯛꯄ ꯌꯥꯏ, ꯅꯠꯇ꯭ꯔꯒ ꯑꯀꯟꯕ ꯍꯛꯆꯥꯡ ꯁꯥꯖꯦꯜ ꯑꯃ ꯇꯧꯔꯨꯔꯕ ꯃꯇꯨꯡꯗ ꯑꯣꯏꯕ ꯌꯥꯏ꯫ ꯑꯗꯨꯕꯨ ꯍꯥꯏꯔꯤꯕꯁꯤꯡ ꯑꯁꯤꯗꯤ ꯇꯥꯡꯅ ꯑꯣꯏꯕ ꯐꯤꯕꯝꯁꯤꯡꯅꯤ ꯑꯃꯁꯨꯡ ꯍꯛꯆꯥꯡꯒꯤ ꯃꯐꯝ ꯈꯨꯗꯤꯡꯃꯛꯇ ꯅꯥꯕ ꯐꯥꯎꯕ ꯌꯥꯏ꯫ ꯑꯗꯨꯕꯨ ꯂꯪꯁ ꯀꯦꯟꯁꯔ ꯅꯥꯕ ꯃꯤꯑꯣꯏꯁꯤꯡꯗꯗꯤ ꯃꯔꯨ ꯑꯣꯏꯅ ꯊꯕꯥꯛ, ꯂꯦꯡꯖꯨꯝ ꯅꯠꯇ꯭ꯔꯒ ꯅꯪꯒꯜ ꯅꯥꯕ ꯌꯥꯏ꯫ ꯍꯥꯏꯔꯤꯕ ꯐꯤꯕꯝ ꯑꯁꯤ ꯂꯪꯁ ꯀꯦꯟꯁꯔ ꯅꯥꯕ ꯃꯤꯑꯣꯏꯁꯤꯡꯒꯤ ꯑꯣꯏꯅꯗꯤ ꯆꯥꯡ ꯅꯥꯏꯅ ꯊꯦꯡꯅꯕ ꯍꯦꯜꯊ ꯏꯁꯨ ꯑꯃꯅꯤ꯫ ꯃꯉꯥꯁꯨꯕꯗ, ꯍꯛꯆꯥꯡꯒꯤ ꯑꯔꯨꯝꯕ ꯍꯟꯊꯔꯛꯄ ꯑꯃꯗꯤ ꯆꯣꯛꯊꯕ꯫ ꯑꯇꯦꯟꯕ ꯃꯇꯝ ꯑꯃꯒꯤ ꯃꯅꯨꯡꯗ ꯃꯔꯝ ꯆꯥꯗꯅ ꯍꯛꯆꯥꯡꯒꯤ ꯑꯔꯨꯝꯕ ꯀꯤꯂꯣ 4 ꯅꯠꯇ꯭ꯔꯒ ꯃꯁꯤꯗꯒꯤ ꯍꯦꯟꯅ ꯍꯟꯊꯔꯛꯄ ꯍꯥꯏꯕꯁꯤ ꯍꯛꯆꯥꯡ ꯃꯅꯨꯡꯗ ꯑꯅꯥꯕ ꯑꯃ ꯂꯩꯔꯦ ꯍꯥꯏꯕꯁꯤ ꯈꯨꯗꯝ ꯑꯃ ꯑꯣꯏꯕ ꯌꯥꯏ꯫ ꯍꯥꯏꯔꯤꯕ ꯑꯅꯥꯕꯁꯤꯡ ꯑꯗꯨꯒꯤ ꯃꯅꯨꯡꯗ ꯂꯪꯁ ꯀꯦꯟꯁꯔ ꯑꯁꯤꯁꯨ ꯑꯃ ꯑꯣꯏꯕ ꯌꯥꯏ꯫ ꯀꯦꯟꯁꯔ ꯁꯦꯜꯁꯤꯡ ꯂꯩꯔꯛꯄ ꯑꯃꯗꯤ ꯃꯆꯥ ꯄꯣꯛꯂꯛꯄꯅ ꯆꯥꯅꯤꯡ ꯊꯛꯅꯤꯡꯕ ꯐꯥꯎꯍꯜꯂꯛꯇꯕ ꯑꯃꯗꯤ ꯍꯛꯆꯥꯡꯒꯤ ꯑꯔꯨꯝꯕ ꯑꯍꯣꯡꯕ ꯂꯥꯛꯍꯟꯕ ꯌꯥꯏ꯫ ꯀꯦꯟꯁꯔ ꯃꯈꯜ ꯑꯃ ꯍꯦꯛꯇ ꯅꯥꯕ ꯃꯇꯝꯗ ꯑꯩꯈꯣꯏꯅ ꯆꯥꯁꯤꯜꯂꯤꯕ ꯆꯤꯟꯖꯥꯛꯁꯤꯡ ꯑꯁꯤꯅ ꯄꯨꯊꯣꯔꯛꯄ ꯏꯅꯔꯖꯤ ꯑꯗꯨ ꯀꯦꯟꯁꯔ ꯁꯦꯜꯁꯤꯡꯅ ꯆꯨꯞꯁꯤꯟꯈꯤ꯫ ꯃꯁꯤꯅ ꯆꯣꯛꯊꯕ ꯑꯃꯗꯤ ꯍꯛꯆꯥꯡꯒꯤ ꯑꯔꯨꯝꯕ ꯍꯟꯊꯔꯛꯄ ꯑꯣꯏꯍꯜꯂꯛꯏ꯫ ꯍꯛꯆꯥꯡꯒꯤ ꯑꯔꯨꯝꯕ ꯍꯟꯊꯔꯛꯄ ꯍꯥꯏꯕꯁꯤ ꯊꯧꯁꯥꯗꯕ ꯇꯧꯔꯣꯏꯗꯕ ꯃꯔꯨ ꯑꯣꯏꯕ ꯈꯨꯗꯝ ꯑꯃꯅꯤ꯫ ꯀꯣꯚꯤꯗꯀꯤ ꯑꯅꯧꯕ ꯚꯦꯔꯤꯌꯦꯟꯠꯁꯤꯕꯨ ꯑꯣꯃꯤꯀ꯭ꯔꯣꯟ ꯊꯣꯜꯂꯤꯕ ꯀꯔꯤꯒꯤꯅꯣ? ꯚꯦꯔꯤꯌꯦꯟꯠ ꯑꯁꯤ ꯀꯌꯥꯝ ꯌꯥꯝꯅ ꯁꯥꯊꯤꯕꯒꯦ? ꯋꯥꯔꯜ ꯍꯦꯜꯊ ꯑꯣꯔꯒꯅꯥꯏꯖꯦꯁꯟ, WHOꯒꯤ ꯃꯇꯨꯡ ꯏꯟꯅ, ꯀꯣꯚꯤꯗ-19ꯒꯤ ꯈ꯭ꯋꯥꯏꯗꯒꯤ ꯅꯧꯔꯤꯕ ꯚꯦꯔꯤꯌꯦꯟꯠ ꯑꯣꯃꯤꯀ꯭ꯔꯣꯟ ꯍꯥꯏꯔꯒꯅ ꯍꯦꯟꯅ ꯈꯪꯅꯔꯤꯕ ꯚꯦꯔꯤꯌꯦꯟꯠ ꯑꯁꯤ ꯁꯥꯎꯊ ꯑꯐ꯭ꯔꯤꯀꯥꯗ ꯏꯍꯥꯟ ꯍꯥꯟꯕ ꯑꯣꯏꯅ ꯍꯧꯈꯤꯕ ꯅꯕꯦꯝꯕꯔ 9ꯗ ꯀꯂꯦꯛ ꯇꯧꯈꯤꯕ ꯁ꯭ꯄꯦꯁꯤꯃꯦꯟ ꯑꯃꯗ ꯊꯦꯡꯅꯈꯤꯕꯅꯤ ꯍꯥꯏꯔꯤ꯫ WHOꯅ ꯈ꯭ꯋꯥꯏꯗꯒꯤ ꯅꯧꯔꯤꯕ ꯚꯦꯔꯤꯌꯦꯟꯠ ꯑꯁꯤꯕꯨ ꯑꯣꯃꯤꯀ꯭ꯔꯣꯟ ꯍꯥꯏꯅ ꯃꯃꯤꯡ ꯄꯤꯈꯤꯕꯅꯤ꯫ ꯃꯁꯤ ꯀꯣꯚꯤꯗ-19ꯒꯤ 13ꯁꯨꯕ ꯚꯦꯔꯤꯌꯦꯟꯠ ꯑꯣꯏꯕꯒ ꯂꯣꯏꯅꯅ ꯚꯦꯔꯤꯌꯦꯟꯠ ꯑꯣꯐ ꯀꯟꯁꯔꯟ ꯃꯉꯥꯒꯤ ꯃꯅꯨꯡꯗ ꯈ꯭ꯋꯥꯏꯗꯒꯤ ꯑꯅꯧꯕꯅꯤ꯫ ꯍꯧꯖꯤꯛ ꯃꯤꯌꯥꯝꯒꯤ ꯋꯥꯈꯜꯗ ꯂꯩꯔꯤꯕ ꯋꯥꯍꯪꯗꯤ, ꯑꯅꯧꯕ ꯚꯦꯔꯤꯌꯦꯟꯠ ꯑꯁꯤꯕꯨ ꯑꯣꯃꯤꯀ꯭ꯔꯣꯟ ꯍꯥꯏꯅ ꯀꯧꯔꯤꯕ ꯑꯁꯤ ꯀꯔꯤꯒꯤꯅꯣ? ꯑꯃꯗꯤ ꯀꯣꯚꯤꯗ ꯚꯦꯔꯤꯌꯦꯟꯠꯁꯤꯡꯒꯤ ꯃꯃꯤꯡ ꯊꯣꯜꯂꯤꯕ ꯑꯁꯤ ꯀꯔꯝꯕ ꯃꯑꯣꯡꯗꯅꯣ ꯍꯥꯏꯕ ꯑꯁꯤꯅꯤ꯫ ꯃꯁꯤꯒꯤ ꯃꯔꯝꯁꯤꯡꯗꯤ, ꯑꯣꯃꯤꯀ꯭ꯔꯣꯟ ꯍꯥꯏꯔꯤꯕ ꯑꯁꯤ ꯒ꯭ꯔꯤꯛ ꯑꯜꯐꯥꯕꯦꯠꯀꯤ 15ꯁꯨꯕ ꯃꯌꯦꯛꯅꯤ꯫ ꯍꯧꯈꯤꯕ ꯆꯍꯤꯒꯤ ꯃꯦ ꯊꯥꯗ ꯀꯣꯚꯤꯗꯀꯤ ꯚꯦꯔꯤꯌꯦꯟꯠꯁꯤꯡꯕꯨ ꯒ꯭ꯔꯤꯛ ꯂꯦꯇꯔꯁꯤꯡ ꯁꯤꯖꯤꯟꯅꯔꯒ ꯃꯃꯤꯡ ꯊꯣꯜꯂꯒꯅꯤ ꯍꯥꯏꯅ ꯂꯥꯎꯊꯣꯛꯈꯤ꯫ ꯚꯦꯔꯤꯌꯦꯟꯠ ꯈꯔꯗꯤ ꯃꯈꯣꯏꯁꯤꯡ ꯑꯗꯨꯕꯨ ꯏꯍꯥꯟ ꯍꯥꯟꯕ ꯑꯣꯏꯅ ꯊꯦꯡꯅꯔꯛꯈꯤꯕ ꯂꯩꯕꯥꯛꯁꯤꯡ ꯑꯗꯨꯒꯤ ꯃꯃꯤꯡ ꯑꯣꯏꯅ ꯈꯪꯅꯈꯤ꯫ ꯑꯗꯨꯕꯨ ꯑꯗꯨꯃꯛꯇꯤ ꯃꯃꯤꯡ ꯊꯣꯟꯕꯒꯤ ꯑꯆꯨꯝꯕ ꯈꯣꯡꯊꯥꯡ ꯅꯠꯇꯦ꯫ ꯚꯦꯔꯤꯌꯦꯟꯠꯁꯤꯡ ꯑꯁꯤꯕꯨ ꯒ꯭ꯔꯤꯛꯀꯤ ꯑꯜꯐꯥꯕꯦꯠꯁꯤꯡ ꯁꯤꯖꯤꯟꯅꯔꯒ ꯊꯣꯟꯕ ꯑꯁꯤꯒꯤ ꯃꯔꯝꯗꯤ ꯃꯤꯆꯝꯁꯤꯡꯒꯤꯗꯃꯛ ꯃꯈꯣꯏꯒꯤ ꯚꯦꯔꯤꯌꯦꯟꯠꯁꯤꯡꯒꯤ ꯃꯔꯝꯗ ꯍꯥꯏꯅꯕ, ꯉꯥꯡꯅꯕ, ꯋꯥꯔꯤ ꯁꯥꯅꯕ ꯑꯃꯗꯤ ꯈꯟꯅ ꯅꯩꯅꯕ ꯃꯇꯝꯗ ꯍꯦꯟꯅ ꯂꯥꯏꯊꯣꯛꯍꯟꯅꯕꯒꯤꯅꯤ꯫ ꯋꯥꯔꯜ ꯍꯦꯜꯊ ꯑꯣꯔꯒꯅꯥꯏꯖꯦꯁꯟꯒꯤ ꯃꯇꯨꯡ ꯏꯟꯅ ꯁꯥꯏꯟꯇꯤꯐꯤꯛ ꯑꯣꯏꯕ ꯃꯃꯤꯡꯁꯤꯡꯒꯤ ꯑꯦꯗꯚꯥꯟꯇꯦꯖꯁꯤꯡ ꯂꯩꯔꯒꯁꯨ, ꯃꯈꯣꯏꯁꯤꯡꯁꯤꯗꯤ ꯍꯥꯏꯕꯗ ꯂꯨꯕ ꯑꯃꯗꯤ ꯅꯤꯡꯁꯤꯡꯕꯗ ꯋꯥꯅ ꯊꯣꯛꯄ ꯌꯥꯏ꯫ ꯑꯃꯗꯤ ꯚꯦꯔꯤꯌꯦꯟꯠꯁꯤꯡꯒꯤ ꯃꯔꯝꯗ ꯄꯥꯎ ꯇꯝꯕ ꯃꯇꯝꯗ ꯂꯥꯟꯅ ꯇꯝꯕ ꯌꯥꯕꯒꯤ ꯆꯥꯡꯁꯨ ꯌꯥꯝꯅ ꯋꯥꯡꯒꯅꯤ꯫ ꯃꯁꯤꯅ ꯃꯔꯝ ꯑꯣꯏꯔꯒ ꯃꯤꯌꯥꯝꯅ ꯚꯦꯔꯤꯌꯦꯟꯠꯁꯤꯡꯕꯨ ꯃꯈꯣꯏꯗꯨ ꯊꯦꯡꯅꯈꯤꯕ, ꯍꯥꯏꯕꯗꯤ ꯗꯤꯇꯦꯛ ꯇꯧꯈꯤꯕ ꯃꯐꯝꯁꯤꯡꯗꯨꯒꯤ ꯃꯃꯤꯡ ꯂꯧꯗꯨꯅ ꯀꯧꯅꯔꯤ꯫ ꯃꯁꯤꯗꯤ ꯌꯥꯝꯅ ꯁ꯭ꯇꯤꯒꯃꯦꯇꯥꯏꯖ ꯇꯧꯕ ꯑꯃꯗꯤ ꯗꯤꯁꯀ꯭ꯔꯤꯃꯤꯅꯦꯠ ꯇꯧꯕꯒꯤ ꯃꯑꯣꯡ ꯑꯣꯏꯍꯜꯂꯤ꯫ ꯍꯧꯖꯤꯛ ꯍꯧꯖꯤꯛ ꯂꯩꯔꯤꯕ ꯚꯦꯔꯤꯌꯦꯟꯠ ꯑꯣꯐ ꯀꯟꯁꯔꯟ ꯃꯉꯥ ꯂꯩꯔꯤ꯫ ꯃꯈꯣꯏ ꯃꯉꯥ ꯑꯗꯨꯗꯤ, ꯑꯍꯥꯟꯕꯗ ꯑꯜꯐꯥ B.1.1.7, UKꯗ ꯏꯍꯥꯟ ꯍꯥꯟꯅ ꯊꯦꯡꯅꯈꯤꯕ꯫ ꯑꯅꯤꯁꯨꯕꯗ ꯕꯤꯇꯥ B.1.351, south ꯑꯐ꯭ꯔꯤꯀꯥꯗ ꯏꯍꯥꯟ ꯍꯥꯟꯅ ꯊꯦꯡꯅꯈꯤꯕ꯫ ꯑꯍꯨꯝꯁꯨꯕꯗ ꯒꯥꯃꯥ P.1, ꯕ꯭ꯔꯥꯖꯤꯜꯗ ꯏꯍꯥꯟ ꯍꯥꯟꯅ ꯊꯦꯡꯅꯈꯤꯕ꯫ ꯃꯔꯤꯁꯨꯕꯗ ꯗꯦꯜꯇꯥ B.1.617.2, ꯏꯟꯗꯤꯌꯥꯗ ꯏꯍꯥꯟ ꯍꯥꯟꯅ ꯊꯦꯡꯅꯈꯤꯕ꯫ ꯑꯃꯗꯤ ꯑꯣꯃꯤꯀ꯭ꯔꯣꯟ B.1.1.529, south ꯑꯐ꯭ꯔꯤꯀꯥꯗ ꯏꯍꯥꯟ ꯍꯥꯟꯅ ꯊꯦꯡꯅꯈꯤꯕ ꯑꯁꯤꯅꯆꯤꯡꯕꯁꯤꯡꯁꯤꯅꯤ꯫ ꯑꯗꯨꯒ ꯚꯦꯔꯤꯌꯦꯟꯠ ꯑꯣꯐ ꯏꯟꯇꯔꯦꯁꯀꯤ ꯃꯅꯨꯡ ꯆꯟꯕꯗ ꯄꯨꯟꯅ ꯚꯦꯔꯤꯌꯦꯟꯠ ꯑꯅꯤ ꯂꯩ꯫ ꯑꯅꯤ ꯑꯗꯨꯗꯤ ꯂꯦꯝꯗꯥ C.37, ꯄꯦꯔꯨꯗ ꯏꯍꯥꯟ ꯍꯥꯟꯅ ꯊꯦꯡꯅꯈꯤꯕ, ꯑꯃꯁꯨꯡ ꯃ꯭ꯌꯨ B.1.621, ꯀꯂꯝꯕꯤꯌꯥꯗ ꯏꯍꯥꯟ ꯍꯥꯟꯅ ꯊꯦꯡꯅꯈꯤꯕ ꯑꯁꯤꯅꯤ꯫ ꯑꯇꯣꯞꯄ ꯚꯦꯔꯤꯌꯦꯟꯠ ꯈꯔ ꯑꯃꯗꯤ ꯍꯧꯖꯤꯛ ꯈꯥꯏꯗꯣꯛꯂꯤꯕ ꯀ꯭ꯂꯥꯁꯤꯐꯤꯀꯦꯁꯟꯒꯤ ꯂꯦꯚꯦꯜ ꯑꯁꯤ ꯌꯧꯗꯦ꯫ ꯑꯗꯨꯒ WHOꯅ ꯑꯅꯧꯕ ꯚꯦꯔꯤꯌꯦꯟꯠ ꯑꯣꯃꯤꯀ꯭ꯔꯣꯟ ꯑꯁꯤꯒꯤ ꯃꯃꯤꯡ ꯊꯣꯟꯕ ꯃꯇꯝꯗ ꯃꯌꯦꯛ ꯑꯁꯤꯒꯤ ꯃꯃꯥꯡꯗ ꯂꯩꯕ ꯃꯌꯦꯛ ꯑꯅꯤ, ꯅ꯭ꯌꯨ ꯑꯃꯁꯨꯡ Gꯕꯨꯗꯤ ꯀꯥꯟꯊꯣꯛꯂꯝꯂꯦ꯫ ꯀꯣꯚꯤꯗꯀꯤ 13ꯁꯨꯕ ꯚꯦꯔꯤꯌꯦꯟꯠ ꯑꯁꯤꯒꯤ ꯃꯃꯤꯡ ꯊꯣꯟꯕꯗ ꯒ꯭ꯔꯤꯛꯀꯤ ꯑꯜꯐꯥꯕꯦꯠꯀꯤ 13ꯁꯨꯕ ꯑꯃꯁꯨꯡ 14ꯁꯨꯕ ꯃꯌꯦꯛꯁꯤꯡꯕꯨ ꯀꯥꯟꯊꯣꯛꯂꯝꯂꯒ 15ꯁꯨꯕ ꯃꯌꯦꯛ ꯑꯣꯏꯔꯤꯕ ꯑꯣꯃꯤꯀ꯭ꯔꯣꯟꯒꯤ ꯃꯃꯤꯡ ꯂꯧꯔꯒ ꯑꯣꯏꯅ ꯊꯣꯜꯂꯤꯕꯒꯤ ꯃꯔꯝꯗꯤ, WHOꯒꯤ ꯁ꯭ꯄꯣꯛꯁꯄꯔꯁꯟ ꯑꯃ ꯑꯣꯏꯔꯤꯕ ꯇꯥꯔꯤꯛ ꯖꯁꯔꯤꯕꯤꯛꯀꯤ ꯃꯇꯨꯡ ꯏꯟꯅ, 13ꯁꯨꯕ ꯃꯌꯦꯛ ꯑꯣꯏꯔꯤꯕ ꯅ꯭ꯌꯨꯁꯤꯗꯤ ꯏꯪꯂꯤꯁꯀꯤ ꯋꯥꯍꯩ ꯅ꯭ꯌꯨꯒ ꯏꯔꯥꯏ ꯂꯥꯏꯅ ꯌꯦꯠꯁꯤꯟꯅꯕ ꯌꯥꯏ꯫ ꯑꯗꯨꯒ G ꯍꯥꯏꯕ ꯑꯁꯤꯅ ꯃꯤꯑꯣꯏ ꯀꯌꯥꯒꯤ ꯀꯃꯟ ꯑꯣꯏꯕ ꯃꯃꯩꯒꯤ ꯃꯃꯤꯡ ꯑꯃ ꯑꯣꯏꯕꯒꯤꯗꯃꯛ ꯁꯤꯖꯤꯟꯅꯗꯕꯅꯤ ꯍꯥꯏꯔꯤ꯫ ꯅꯧꯅ ꯊꯣꯔꯛꯂꯤꯕ ꯚꯦꯔꯤꯌꯦꯟꯠ ꯀꯟꯁꯔꯟ B.1.1.529 Omicron ꯑꯁꯤ ꯃꯣꯅꯣꯀ꯭ꯂꯣꯅꯦꯜ ꯑꯦꯟꯇꯤꯕꯣꯗꯤ ꯊꯦꯔꯥꯄꯤ ꯅꯠꯇ꯭ꯔꯒ ꯀꯣꯛꯇꯦꯜ ꯇ꯭ꯔꯤꯠꯃꯦꯟꯠꯗ ꯔꯦꯁꯄꯣꯟꯁ ꯇꯧꯗꯕ ꯌꯥꯏ ꯍꯥꯏꯅ ꯑꯦꯛꯁꯄꯔꯠꯁꯤꯡꯅ ꯊꯥꯖꯔꯤ꯫ ꯁꯥꯎꯊ ꯑꯐ꯭ꯔꯤꯀꯥ ꯑꯃꯁꯨꯡ ꯑꯇꯣꯞꯄ ꯃꯐꯝꯁꯤꯡꯗ ꯊꯦꯡꯅꯕ ꯑꯣꯃꯤꯀ꯭ꯔꯣꯟ ꯏꯟꯐꯦꯛꯁꯟꯁꯤꯡꯒꯤ ꯄ꯭ꯔꯤꯂꯤꯃꯤꯅꯔꯤ ꯑꯦꯅꯥꯂꯥꯏꯁꯤꯁꯇ ꯌꯨꯝꯐꯝ ꯑꯣꯏꯔꯒ ꯑꯦꯛꯁꯄꯔꯠꯁꯤꯡꯅ ꯍꯥꯏꯔꯤ ꯃꯗꯨꯗꯤ ꯏꯟꯗꯤꯌꯥꯗ ꯑꯅꯤꯁꯨꯕ ꯋꯦꯕ ꯊꯣꯛꯍꯟꯈꯤꯕ ꯗꯦꯜꯇꯥ ꯚꯦꯔꯤꯌꯦꯟꯠ ꯑꯗꯨꯗꯒꯤ ꯑꯣꯃꯤꯀ꯭ꯔꯣꯟ ꯚꯦꯔꯤꯌꯦꯟꯠ ꯑꯁꯤꯅ ꯁꯟꯗꯣꯛꯄ ꯉꯝꯕꯒꯤ ꯆꯥꯡ ꯁꯔꯨꯛ ꯇꯔꯨꯛ ꯋꯥꯡꯕ ꯍꯦꯜꯂꯤ꯫ ꯃꯁꯤꯅ ꯏꯝꯃ꯭ꯌꯨꯟ ꯁꯤꯁꯇꯦꯝꯗꯒꯤ ꯅꯥꯟꯊꯣꯛꯄ ꯉꯝꯕꯁꯨ ꯌꯥꯏ꯫ ꯑꯅꯧꯕ ꯚꯦꯔꯤꯌꯦꯟꯠ ꯑꯁꯤꯅ ꯚꯦꯛꯁꯤꯟ ꯕ꯭ꯔꯦꯛꯊ꯭ꯔꯨ ꯏꯟꯐꯦꯛꯁꯟꯁꯤꯡꯁꯨ ꯊꯣꯛꯍꯟꯕ ꯉꯝꯕ ꯌꯥꯏ ꯍꯥꯏꯔꯤ꯫ ꯚꯦꯛꯁꯤꯟ ꯕ꯭ꯔꯦꯛꯊ꯭ꯔꯨ ꯏꯟꯐꯦꯛꯁꯟ ꯍꯥꯏꯕꯗꯤ ꯚꯦꯛꯁꯤꯟ ꯃꯄꯨꯡ ꯐꯥꯅ ꯀꯥꯞꯈ꯭ꯔꯕ ꯃꯤꯑꯣꯏꯁꯤꯡꯗ ꯏꯟꯐꯦꯛꯁꯟ ꯇꯧꯔꯛꯄ ꯑꯗꯨꯕꯨꯅꯤ꯫ ꯏꯟꯐꯦꯛꯁꯟꯁꯤꯡ ꯑꯃꯗꯤ ꯃꯤ ꯁꯤꯕꯒꯤ ꯆꯥꯡ ꯌꯥꯝꯅ ꯋꯥꯡꯍꯟꯈꯤꯕ ꯗꯦꯜꯇꯥ ꯚꯦꯔꯤꯌꯦꯟꯠ ꯑꯗꯨꯗꯤ ꯃꯣꯅꯣꯀ꯭ꯂꯣꯅꯦꯜ ꯑꯦꯟꯇꯤꯕꯣꯗꯤ ꯊꯦꯔꯥꯄꯤꯅ ꯀꯥꯟꯅꯕ ꯄꯤꯕ ꯉꯝꯃꯤ꯫ ꯑꯗꯨꯝ ꯑꯣꯏꯅꯃꯛ, ꯗꯦꯜꯇꯥꯗꯒꯤ ꯊꯪꯊꯔꯛꯄ ꯗꯦꯜꯇꯥ ꯄ꯭ꯂꯁ ꯑꯗꯨꯗꯤ ꯑꯃꯨꯛ ꯍꯥꯏꯔꯤꯕ ꯊꯦꯔꯥꯄꯤ ꯑꯁꯤ ꯀꯥꯟꯅꯕ ꯐꯪꯈꯤꯗꯦ꯫ ꯗꯦꯜꯇꯥ ꯄ꯭ꯂꯁꯀꯤ ꯃꯇꯨꯡꯗ ꯃꯣꯅꯣꯀ꯭ꯂꯣꯅꯦꯜ ꯑꯦꯟꯇꯤꯕꯣꯗꯤ ꯇ꯭ꯔꯤꯠꯃꯦꯟꯠꯇ ꯀꯥꯟꯅꯕ ꯐꯪꯗꯕ ꯑꯅꯤꯁꯨꯕ ꯚꯦꯔꯤꯌꯦꯟꯠ ꯑꯁꯤ ꯑꯣꯃꯤꯀ꯭ꯔꯣꯟꯅ ꯑꯣꯏꯔꯤ꯫ ꯍꯨꯏ ꯂꯣꯏꯕ ꯃꯤꯑꯣꯏꯁꯤꯡ ꯄꯦꯟꯗꯦꯃꯤꯛ ꯃꯅꯨꯡꯗ ꯗꯤꯄ꯭ꯔꯦꯁꯟꯒꯤ ꯁꯤꯝꯇꯝꯁꯤꯡ ꯃꯥꯌꯣꯛꯅꯕꯒꯤ ꯆꯥꯡ ꯅꯦꯝꯈꯤ꯫ ꯍꯨꯏꯁꯤꯡ ꯑꯁꯤ ꯃꯤꯑꯣꯏꯕꯒꯤ ꯈ꯭ꯋꯥꯏꯗꯒꯤ ꯑꯐꯕ ꯃꯔꯨꯞꯅꯤ꯫ ꯄꯥꯎꯔꯧ ꯑꯁꯤꯕꯨ ꯉꯥꯛꯂꯧ ꯄꯤꯕ ꯁꯥꯏꯟꯁꯀꯤ ꯑꯣꯏꯕ ꯋꯥꯐꯝ ꯀꯌꯥꯃꯔꯨꯝ ꯂꯩ꯫ ꯈꯨꯗꯝ ꯑꯣꯏꯅ, ꯔꯤꯁꯔꯆꯀꯤ ꯃꯇꯨꯡ ꯏꯟꯅ, ꯁ꯭ꯇ꯭ꯔꯣꯛ ꯅꯠꯇ꯭ꯔꯒ ꯍꯥꯔꯠ ꯑꯦꯇꯦꯛꯀꯨꯝꯕ ꯀꯥꯔꯗꯤꯑꯣꯚꯥꯁꯀꯨꯂꯔꯒꯤ ꯊꯧꯗꯣꯛ ꯑꯃ ꯊꯣꯛꯈ꯭ꯔꯕ ꯃꯇꯨꯡꯗ ꯁꯤꯕ ꯌꯥꯕꯒꯤ ꯔꯤꯁꯛ ꯑꯗꯨ ꯍꯨꯏ ꯂꯣꯏꯕꯅ ꯍꯟꯊꯍꯜꯂꯤ ꯍꯥꯏꯔꯤ꯫ ꯏꯁꯤꯡ ꯄꯨꯛꯆꯠ ꯅꯥꯕ ꯃꯤꯑꯣꯏꯁꯤꯡꯗ ꯍꯥꯏꯄꯣꯒ꯭ꯂꯥꯏꯁꯦꯃꯤꯌꯥ ꯈꯪꯕ ꯉꯝꯅꯕꯒꯤꯗꯃꯛ ꯍꯨꯏꯁꯤꯡꯗ ꯇꯝꯕꯤꯕꯁꯨ ꯌꯥꯏ ꯍꯥꯏꯔꯤ꯫ ꯃꯁꯤꯒ ꯃꯥꯟꯅꯕ ꯃꯑꯣꯡꯗ, ꯍꯨꯏꯁꯤꯡꯅ ꯍꯨꯏꯕꯨꯁꯤꯡ ꯑꯗꯨꯒꯤ ꯅꯨꯡꯉꯥꯏ ꯌꯥꯏꯐꯅꯕ ꯍꯤꯡꯕꯒꯤ ꯐꯤꯕꯝꯕꯨ ꯐꯒꯠꯍꯟꯕꯗ ꯃꯇꯦꯡ ꯄꯥꯡꯏ ꯍꯥꯏꯅ ꯎꯠꯄ ꯔꯤꯁꯔꯆ ꯀꯌꯥꯃꯔꯨꯝ ꯂꯩꯈ꯭ꯔꯦ꯫ ꯍꯧꯖꯤꯛ ꯑꯃꯨꯛ ꯁꯦꯟꯠ ꯂꯨꯏꯁꯇ ꯂꯩꯕ ꯅꯦꯁꯂꯤ ꯄꯨꯔꯤꯅꯥ ꯔꯤꯁꯔꯆꯀꯤ ꯔꯤꯁꯔꯆꯔꯁꯤꯡꯒꯤ ꯇꯤꯝ ꯑꯃꯅ ꯔꯤꯄꯣꯔꯠ ꯇꯧꯈ꯭ꯔꯦ ꯃꯗꯨꯗꯤ ꯀꯣꯚꯤꯗ-19ꯒꯤ ꯄꯦꯟꯗꯦꯃꯤꯛ ꯃꯅꯨꯡꯗ ꯍꯨꯏꯒꯤ ꯍꯨꯏꯕꯨꯁꯤꯡ ꯀꯟꯇ꯭ꯔꯣꯜ ꯒ꯭ꯔꯨꯞ ꯑꯃꯒ ꯆꯥꯡꯗꯝꯅꯕꯗ ꯗꯤꯄ꯭ꯔꯦꯁꯟꯒꯤ ꯆꯥꯡ ꯍꯟꯊꯍꯟꯕ ꯑꯃꯗꯤ ꯁꯣꯁꯤꯌꯦꯜ ꯁꯄꯣꯔꯠ ꯍꯦꯟꯅ ꯐꯪꯕꯒꯤ ꯏꯊꯤꯜ ꯐꯥꯎꯕꯒꯤ ꯔꯤꯄꯣꯔꯠ ꯇꯧꯈꯤ ꯍꯥꯏꯔꯤ꯫ ꯁ꯭ꯇꯗꯤ ꯑꯗꯨꯒꯤ ꯂꯨꯆꯤꯡꯕ ꯑꯣꯊꯔ ꯑꯣꯏꯔꯤꯕ ꯅꯦꯁꯂꯤ ꯄꯨꯔꯤꯅꯥ ꯔꯤꯁꯔꯆꯇ ꯕꯤꯍꯦꯕꯤꯌꯔ ꯑꯦꯟ ꯋꯦꯜꯐꯤꯌꯔ ꯒ꯭ꯔꯨꯞꯀꯤ ꯁꯦꯛꯁꯟ ꯂꯤꯗꯔꯁꯨ ꯑꯣꯏꯔꯤꯕ ꯗꯥꯛꯇꯔ ꯐ꯭ꯔꯦꯟꯀꯣꯏꯁ ꯃꯥꯔꯇꯤꯟꯅ ꯐꯣꯡꯈꯤꯕꯗ, ꯀꯣꯚꯤꯗ-19 ꯄꯦꯟꯗꯦꯃꯤꯛꯀꯤ ꯑꯣꯏꯔꯤꯕ ꯐꯤꯕꯝ ꯑꯁꯤꯅ ꯍꯨꯏꯁꯤꯡꯅ ꯃꯈꯣꯏꯒꯤ ꯃꯄꯨꯁꯤꯡꯒꯤꯗꯃꯛ ꯁꯣꯁꯤꯌꯦꯜ ꯁꯄꯣꯔꯠ ꯀꯔꯝꯅ ꯄꯤꯕꯒꯦ, ꯁ꯭ꯇ꯭ꯔꯦꯁ, ꯑꯦꯟꯖꯥꯏꯇꯤ ꯑꯃꯁꯨꯡ ꯗꯤꯄ꯭ꯔꯦꯁꯟꯒꯤ ꯂꯥꯏꯑꯣꯡꯁꯤꯡ ꯍꯦꯟꯒꯠꯂꯛꯀꯗꯕꯗꯒꯤ ꯀꯔꯝꯅ ꯉꯥꯛꯊꯣꯛꯄꯒꯦ ꯑꯃꯗꯤ ꯍꯔꯥꯎ ꯅꯨꯡꯉꯥꯏꯕꯗ ꯀꯔꯝꯅ ꯃꯇꯦꯡ ꯄꯥꯡꯁꯤꯟꯕꯒꯦ ꯍꯥꯏꯕꯒꯤ ꯃꯇꯥꯡꯗ ꯍꯦꯟꯅ ꯃꯃꯨꯠ ꯇꯥꯅ ꯈꯪꯅꯕ ꯇꯣꯞ ꯇꯣꯞꯄ ꯈꯨꯗꯣꯡꯆꯥꯕ ꯑꯃ ꯄꯤꯔꯦ꯫ ꯔꯤꯁꯔꯆꯔꯁꯤꯡꯅ ꯊꯥꯖꯩ ꯃꯗꯨꯗꯤ ꯍꯨꯏ ꯑꯃ ꯂꯣꯏꯕꯅ ꯄꯦꯟꯗꯦꯃꯤꯛ ꯑꯁꯤꯗ ꯂꯥꯛꯄ ꯌꯥꯕ ꯅꯦꯒꯦꯇꯤꯚ ꯁꯥꯏꯀꯣꯂꯣꯖꯤꯀꯦꯜ ꯏꯝꯄꯦꯛꯁꯤꯡꯒꯤ ꯃꯅꯨꯡꯗꯒꯤ ꯈꯔ ꯑꯃꯗꯤ ꯍꯨꯏꯕꯨ ꯑꯗꯨꯕꯨ ꯉꯥꯛꯊꯣꯛꯄꯗ ꯃꯇꯦꯡ ꯄꯥꯡꯏ꯫ ꯍꯨꯏꯁꯤꯡꯅ ꯍꯨꯏꯕꯨꯁꯤꯡꯕꯨ ꯑꯋꯥꯕ ꯑꯃꯗꯤ ꯈꯨꯗꯣꯡꯆꯥꯗꯕ ꯃꯇꯝꯗ ꯄꯣꯖꯤꯇꯤꯚ ꯁꯄꯣꯔꯠ ꯄꯤ ꯍꯥꯏꯕꯒꯤ ꯁꯥꯏꯟꯇꯤꯐꯤꯛ ꯏꯚꯤꯗꯦꯟꯁ ꯑꯗꯨꯕꯨ ꯃꯈꯣꯏꯒꯤ ꯁ꯭ꯇꯗꯤ ꯑꯁꯤꯅ ꯃꯁꯤꯡ ꯍꯦꯟꯒꯠꯍꯜꯂꯦ ꯍꯥꯏꯅꯁꯨ ꯃꯈꯣꯏꯅ ꯐꯣꯡꯗꯣꯛꯈꯤ꯫ ꯑꯣꯕꯖꯔꯕꯦꯁꯅꯦꯜ ꯁ꯭ꯇꯗꯤ ꯑꯁꯤꯒꯤ ꯔꯤꯖꯜꯠꯁꯤꯡ ꯑꯁꯤ ꯄ꯭ꯂꯣꯁ ꯋꯥꯟ ꯖꯔꯅꯦꯜꯗ ꯄꯕ꯭ꯂꯤꯁ ꯇꯧꯔꯛꯈꯤꯕꯅꯤ꯫ ꯍꯧꯖꯤꯛ ꯈꯟꯅꯕ ꯌꯥꯔꯤꯕ ꯋꯥꯐꯝꯗꯤ ꯁꯣꯁꯤꯌꯦꯜ ꯁꯄꯣꯔꯠ ꯍꯥꯏꯕꯁꯤ ꯀꯔꯤꯅꯣ ꯍꯥꯏꯕ ꯑꯁꯤꯅꯤ꯫ ꯀꯣꯚꯤꯗ-19 ꯄꯦꯟꯗꯦꯃꯤꯛꯅ ꯃꯤꯑꯣꯏꯕꯗ ꯁꯥꯏꯀꯣꯂꯣꯖꯤꯀꯦꯜ ꯑꯃꯁꯨꯡ ꯐꯤꯖꯤꯑꯣꯂꯣꯖꯤꯀꯦꯜ ꯏꯝꯄꯦꯛ ꯑꯅꯤꯃꯛ ꯄꯤ꯫ ꯄꯦꯟꯗꯦꯃꯤꯛ ꯑꯁꯤꯅ ꯍꯦꯜꯊ ꯀꯦꯌꯔ ꯋꯥꯔꯀꯔꯁꯤꯡ ꯑꯃꯁꯨꯡ ꯔꯤꯁꯛ ꯂꯩꯕ ꯃꯤꯑꯣꯏ ꯀꯥꯡꯂꯨꯞꯁꯤꯡꯒꯤ ꯃꯦꯟꯇꯦꯜ ꯍꯦꯜꯊꯇ ꯄꯤꯕ ꯏꯐꯦꯛꯀꯤ ꯃꯇꯥꯡꯗ ꯃꯃꯥꯡꯗ ꯆꯠꯊꯈꯤꯕ ꯔꯤꯁꯔꯆꯅ ꯊꯤꯖꯤꯟꯈ꯭ꯔꯦ꯫ ꯑꯇꯣꯞꯄ ꯔꯤꯁꯔꯆꯅ ꯄꯦꯟꯗꯦꯃꯤꯛ ꯃꯅꯨꯡꯗ ꯌꯨꯅꯥꯏꯇꯦꯗ ꯁ꯭ꯇꯦꯠꯁꯇ ꯗꯤꯄ꯭ꯔꯦꯁꯤꯚ ꯁꯤꯝꯇꯝꯁꯤꯡ ꯋꯥꯡꯈꯠꯂꯛꯄꯒꯤ ꯈꯨꯗꯣꯡꯆꯥꯗꯕ ꯊꯦꯡꯅꯕꯒꯤ ꯆꯥꯡ ꯁꯔꯨꯛ ꯑꯍꯨꯝ ꯍꯦꯟꯒꯠꯂꯛꯈꯤ ꯍꯥꯏꯅ ꯔꯤꯄꯣꯔꯠ ꯇꯧꯈꯤ꯫ ꯍꯥꯏꯔꯤꯕ ꯃꯇꯝ ꯑꯁꯤꯗ ꯌꯨꯅꯥꯏꯇꯦꯗ ꯀꯤꯡꯗꯝꯁꯨ ꯄꯨꯛꯅꯤꯡ ꯋꯥꯈꯜꯒꯤ ꯈꯨꯗꯣꯡꯆꯥꯗꯕ ꯊꯦꯡꯅꯕꯒꯤ ꯆꯥꯡꯁꯨ ꯋꯥꯡꯈꯠꯂꯛꯄꯒꯤ ꯐꯤꯕꯝ ꯃꯥꯌꯣꯛꯅꯈꯤ ꯍꯥꯏꯔꯤ꯫ ꯌꯥꯝꯅ ꯑꯆꯧꯕ ꯄꯨꯟꯁꯤꯒꯤ ꯊꯧꯗꯣꯛꯁꯤꯡ ꯃꯤꯑꯣꯏꯕꯒꯤ ꯄꯨꯛꯅꯤꯡ ꯋꯥꯈꯜꯒꯤ ꯑꯃꯗꯤ ꯍꯛꯆꯥꯡꯒꯤ ꯑꯣꯏꯕ ꯅꯨꯡꯉꯥꯏ ꯌꯥꯏꯐꯅ ꯂꯩꯕꯒꯤ ꯐꯤꯕꯝ ꯄꯤꯔꯛꯄ ꯌꯥꯕ ꯅꯦꯒꯦꯇꯤꯚ ꯏꯐꯦꯛꯁꯤꯡ ꯑꯗꯨꯕꯨ ꯕꯦꯂꯦꯟꯁ ꯇꯧꯕꯗ ꯁꯣꯁꯤꯌꯦꯜ ꯁꯄꯣꯔꯠꯅ ꯃꯇꯦꯡ ꯄꯥꯡꯏ꯫ ꯑꯅꯧꯕ ꯁ꯭ꯇꯗꯤ ꯑꯁꯤꯗ ꯑꯣꯊꯔꯁꯤꯡ ꯑꯗꯨꯅ ꯁꯣꯁꯤꯑꯦꯜ ꯁꯄꯣꯔꯠ ꯍꯥꯏꯕꯁꯤ ꯃꯈꯥꯗ ꯄꯤꯔꯤꯕꯁꯤꯡ ꯑꯁꯤꯒꯤ ꯑꯃꯗ ꯅꯠꯇ꯭ꯔꯒ ꯑꯃꯗꯒꯤ ꯍꯦꯟꯕꯗ ꯌꯥꯎꯏ ꯍꯥꯏꯔꯤ꯫ ꯃꯈꯣꯏꯁꯤꯡ ꯑꯗꯨꯗꯤ, ꯑꯍꯥꯟꯕꯗ, ꯑꯩꯕꯨ ꯌꯦꯡꯁꯤꯟꯕꯤꯔꯤ, ꯅꯨꯡꯁꯤꯕꯤꯔꯤ ꯍꯥꯏꯕ ꯈꯪꯕ꯫ ꯑꯅꯤꯁꯨꯕꯗ, ꯑꯩꯕꯨ ꯅꯨꯡꯁꯤꯕꯤꯔꯤ, ꯅꯣꯜꯂꯨꯛꯄꯤꯔꯤ ꯑꯃꯗꯤ ꯃꯃꯜ ꯂꯩꯅ ꯈꯟꯕꯤꯔꯤ ꯈꯪꯕ꯫ ꯑꯍꯨꯝꯁꯨꯕꯗ, ꯑꯩ ꯏꯁꯥꯕꯨ ꯁꯄꯣꯔꯇꯤꯚ ꯅꯦꯠꯋꯥꯔꯛ ꯑꯃꯒꯤ ꯃꯅꯨꯡ ꯆꯜꯂꯤ ꯍꯥꯏꯕ ꯐꯥꯎꯖꯕ ꯑꯁꯤꯅꯆꯤꯡꯕꯁꯤꯡ ꯑꯁꯤꯅꯤ꯫ ꯍꯥꯟꯅꯒꯤ ꯔꯤꯁꯔꯆꯅ ꯎꯠꯂꯤ ꯃꯗꯨꯗꯤ ꯁꯣꯁꯤꯑꯦꯜ ꯁꯄꯣꯔꯠꯅ ꯃꯤꯑꯣꯏꯕꯕꯨ ꯄꯨꯟꯁꯤꯒꯤ ꯁ꯭ꯇ꯭ꯔꯦꯁꯁꯤꯡ ꯆꯥꯡ ꯍꯟꯊꯍꯟꯕꯗ ꯃꯇꯦꯡ ꯄꯥꯡꯏ ꯑꯃꯗꯤ ꯀꯥꯔꯗꯤꯑꯣꯚꯥꯁꯀꯨꯂꯔ, ꯏꯟꯗꯣꯀ꯭ꯔꯥꯏꯟ ꯑꯃꯁꯨꯡ ꯏꯝꯃ꯭ꯌꯨꯟ ꯁꯤꯁꯇꯦꯝꯁꯤꯡꯗ ꯀꯥꯟꯅꯕ ꯏꯐꯦꯛ ꯑꯃ ꯄꯤ꯫ ꯃꯁꯤꯗꯁꯨ ꯅꯠꯇꯅ, ꯑꯅꯥꯕꯁꯤꯡ ꯈꯨꯗꯝ ꯑꯣꯏꯅ ꯑꯣꯁꯇꯤꯑꯣꯑꯥꯔꯊ꯭ꯔꯥꯏꯇꯤꯁ, ꯑꯁꯃꯥ ꯑꯃꯁꯨꯡ ꯗꯥꯏꯕꯤꯇꯤꯁꯀꯨꯝꯕꯒ ꯂꯣꯏꯅꯅ ꯍꯤꯡꯂꯤꯕ ꯃꯤꯑꯣꯏꯁꯤꯡꯒꯤ ꯄꯨꯟꯁꯤꯒꯤ ꯀ꯭ꯋꯥꯂꯤꯇꯤꯗ ꯁꯣꯁꯤꯑꯦꯜ ꯁꯄꯣꯔꯠꯀꯤ ꯄꯣꯖꯤꯇꯤꯚ ꯏꯐꯦꯛ ꯑꯃ ꯂꯩꯔꯝꯕ ꯌꯥꯏ ꯍꯥꯏꯅ ꯃꯃꯥꯡꯒꯤ ꯔꯤꯁꯔꯆꯅ ꯎꯠꯂꯤ꯫ ꯍꯟꯗꯛꯀꯤ ꯑꯅꯧꯕ ꯑꯣꯕꯖꯔꯕꯦꯁꯅꯦꯜ ꯁ꯭ꯇꯗꯤ ꯑꯗꯨꯒꯤꯗꯃꯛ ꯗꯥꯛꯇꯔ ꯃꯥꯔꯇꯤꯟ ꯑꯃꯁꯨꯡ ꯃꯍꯥꯛꯀꯤ ꯀꯥꯡꯕꯨꯅ USꯇ ꯂꯩꯕ ꯃꯁꯥꯒꯤ ꯆꯍꯤ 18 ꯑꯃꯁꯨꯡ ꯃꯁꯤꯒꯤ ꯃꯊꯛꯁꯤꯡꯗ ꯂꯩꯕ ꯑꯣꯟꯂꯥꯏꯟ ꯁꯔꯚꯦ ꯑꯃꯗ ꯁꯔꯨꯛ ꯌꯥꯔꯛꯈꯤꯕ ꯗꯣꯒ ꯑꯣꯅꯔ, ꯍꯥꯏꯕꯗꯤ ꯍꯨꯏ ꯂꯣꯏꯔꯤꯕ ꯍꯨꯏꯕꯨ 768 ꯑꯃꯁꯨꯡ ꯄꯣꯇꯦꯟꯁꯤꯌꯦꯜ ꯗꯣꯒ ꯑꯣꯅꯔ, ꯍꯥꯏꯕꯗꯤ ꯁ꯭ꯇꯗꯤ ꯑꯗꯨ ꯇꯧꯕ ꯃꯇꯝꯗ ꯍꯨꯏ ꯂꯣꯏꯗ꯭ꯔꯒꯁꯨ ꯇꯨꯡꯗ ꯍꯨꯏ ꯂꯣꯏꯅꯤꯡꯕꯒꯤ ꯑꯄꯥꯝꯕ ꯐꯥꯎꯕ ꯃꯤꯑꯣꯏ 767ꯇꯒꯤ ꯗꯦꯇꯥ ꯁꯤꯖꯤꯟꯅꯈꯤ꯫ ꯔꯤꯁꯔꯆꯔꯁꯤꯡ ꯑꯗꯨꯅ ꯄꯣꯇꯦꯟꯁꯤꯌꯦꯜ ꯗꯣꯒ ꯑꯣꯅꯔ ꯍꯥꯏꯔꯤꯕ ꯑꯁꯤꯕꯨ ꯁ꯭ꯇꯗꯤ ꯑꯗꯨ ꯆꯠꯊꯔꯤꯉꯩ ꯃꯅꯨꯡ ꯑꯗꯨꯗ ꯍꯨꯏꯗꯤ ꯂꯣꯏꯗꯕ, ꯑꯗꯨꯕꯨ ꯍꯌꯦꯡ ꯇꯨꯡꯗ ꯍꯨꯏ ꯂꯣꯏꯅꯤꯡꯕꯒꯤ ꯑꯀꯟꯕ ꯏꯊꯤꯜ ꯑꯃ ꯐꯥꯎꯕ ꯃꯤꯑꯣꯏꯁꯤꯡꯗꯨꯕꯨꯅꯤ ꯍꯥꯏꯅ ꯃꯁꯛ ꯇꯥꯛꯂꯤ꯫ ꯍꯥꯏꯔꯤꯕ ꯃꯤꯑꯣꯏ ꯀꯥꯡꯂꯨꯞ ꯑꯁꯤꯅ ꯀꯟꯇ꯭ꯔꯣꯜ ꯒ꯭ꯔꯨꯞ ꯑꯣꯏꯍꯟꯈꯤ꯫ ꯑꯣꯟꯂꯥꯏꯟ ꯁꯔꯚꯦꯗꯨꯗ ꯁꯔꯨꯛ ꯌꯥꯔꯛꯈꯤꯕ ꯃꯁꯥꯒꯤ ꯍꯨꯏ ꯁꯔꯚꯤꯁꯇ ꯂꯩꯕ ꯅꯠꯇ꯭ꯔꯒ ꯊꯦꯔꯥꯄꯤ ꯑꯦꯅꯤꯃꯦꯜ ꯑꯣꯏꯕ ꯍꯨꯏꯕꯨꯁꯤꯡꯕꯨꯗꯤ ꯔꯤꯁꯔꯆꯔꯁꯤꯡꯒꯤ ꯇꯤꯝ ꯑꯗꯨꯅ ꯁ꯭ꯇꯗꯤ ꯑꯗꯨꯗ ꯌꯥꯎꯍꯟꯈꯤꯗꯦ꯫ ꯁ꯭ꯇꯗꯤ ꯁꯔꯚꯦ ꯑꯗꯨꯗ ꯇꯣꯉꯥꯟ ꯇꯣꯉꯥꯟꯕ ꯗꯦꯃꯣꯒ꯭ꯔꯥꯐꯤꯛ ꯀꯣꯏꯁꯟꯁꯤꯡ, ꯂꯣꯏꯅꯅ ꯔꯦꯁꯄꯣꯟꯗꯦꯟꯠꯁꯤꯡ ꯑꯗꯨꯅ ꯂꯣꯏꯔꯤꯕ ꯍꯨꯏꯁꯤꯡ ꯑꯗꯨꯒꯤ ꯃꯔꯝꯗ ꯍꯪꯕ ꯋꯥꯍꯪ ꯀꯌꯥ ꯑꯃꯁꯨ ꯌꯥꯎꯈꯤ꯫ ꯗꯣꯛꯇꯔ ꯃꯥꯔꯇꯤꯟꯅ ꯍꯥꯏꯈꯤ, ꯈ꯭ꯋꯥꯏ ꯃꯤꯌꯥꯝꯒꯨꯝꯅ ꯗꯣꯒ ꯑꯣꯅꯔꯁꯤꯡ ꯑꯃꯁꯨꯡ ꯄꯣꯇꯦꯟꯁꯤꯌꯦꯜ ꯗꯣꯒ ꯑꯣꯅꯔꯁꯤꯡꯕꯨꯁꯨ ꯄꯦꯟꯗꯦꯃꯤꯛ ꯑꯁꯤꯅ ꯁꯣꯛꯍꯟꯈꯤ꯫ ꯑꯄꯨꯟꯕꯒꯤ ꯑꯣꯏꯅ ꯑꯩꯈꯣꯏꯒꯤ ꯔꯦꯁꯄꯣꯟꯗꯦꯟꯠꯁꯤꯡ ꯑꯗꯨꯒꯤ ꯆꯥꯗ 33ꯅ ꯃꯈꯣꯏꯒꯤ ꯍꯛꯁꯦꯜꯗ ꯄꯦꯟꯗꯦꯃꯤꯛꯅ ꯈꯖꯤꯛꯇꯪꯗꯒꯤꯅ ꯌꯥꯝꯅ ꯀꯥ ꯍꯦꯟꯅ ꯁꯣꯛꯍꯟꯈꯤ ꯍꯥꯏꯔꯤ꯫ ꯆꯥꯗ 45ꯅ ꯃꯈꯣꯏꯒꯤ ꯁꯦꯜ-ꯊꯨꯝꯒꯤ ꯐꯤꯕꯝꯕꯨ ꯈꯖꯤꯛꯇꯪꯗꯒꯤꯅ ꯌꯥꯝꯅ ꯀꯥ ꯍꯦꯟꯅ ꯁꯣꯛꯍꯟꯈꯤ ꯍꯥꯏꯈꯤ꯫ ꯆꯥꯗ 67ꯅ ꯃꯈꯣꯏꯒꯤ ꯏꯃꯣꯁꯟꯕꯨ ꯈꯖꯤꯛꯇꯪꯗꯒꯤꯅ ꯀꯥ ꯍꯦꯟꯕ ꯆꯥꯡ ꯐꯥꯎꯕ ꯁꯣꯛꯍꯟꯈꯤ ꯍꯥꯏꯅ ꯐꯣꯡꯗꯣꯛꯈꯤ꯫ ꯑꯗꯨꯒ ꯆꯥꯗ 72ꯅ ꯃꯈꯣꯏꯒꯤ ꯄꯨꯟꯁꯤ ꯃꯔꯦꯜꯒꯤ ꯐꯤꯕꯝꯕꯨ ꯈꯖꯤꯛꯇꯪꯗꯒꯤꯅ ꯌꯥꯝꯅ ꯀꯥ ꯍꯦꯟꯕ ꯆꯥꯡ ꯐꯥꯎꯕ ꯁꯣꯛꯍꯟꯈꯤ ꯍꯥꯏꯅꯁꯨ ꯗꯣꯛꯇꯔ ꯃꯥꯔꯇꯤꯟꯅ ꯃꯈꯥ ꯇꯥꯅ ꯐꯣꯡꯗꯣꯛꯈꯤ꯫ ꯃꯁꯤꯒꯤꯁꯨ ꯃꯊꯛꯇ, ꯔꯤꯁꯔꯆꯔꯁꯤꯡ ꯑꯗꯨꯅ ꯄꯥꯔꯇꯤꯁꯤꯄꯦꯟꯠꯀꯤ ꯔꯦꯁꯄꯣꯟꯁꯁꯤꯡ ꯑꯗꯨꯕꯨ ꯇꯣꯉꯥꯟ ꯇꯣꯉꯥꯟꯕ ꯁꯥꯏꯀꯣꯃꯦꯇ꯭ꯔꯤꯛ ꯁ꯭ꯀꯦꯜ ꯇꯔꯨꯛ ꯁꯤꯖꯤꯟꯅꯗꯨꯅ ꯏꯚꯥꯂꯨꯑꯦꯠ ꯇꯧꯈꯤ꯫ ꯁ꯭ꯀꯦꯜꯁꯤꯡ ꯑꯗꯨꯗꯤ, ꯑꯍꯥꯟꯕꯗ ꯄꯦꯠ ꯑꯦꯇꯤꯆꯨꯗ ꯁ꯭ꯀꯦꯜ꯫ ꯁ꯭ꯀꯦꯜ ꯑꯁꯤꯅ ꯃꯈꯣꯏꯒꯤ ꯍꯨꯏ ꯑꯗꯨꯗ ꯂꯩꯕ ꯄꯣꯖꯤꯇꯤꯕꯤꯇꯤ ꯑꯗꯨ ꯑꯣꯜꯂꯤ꯫ ꯑꯅꯤꯁꯨꯕꯗ ꯃꯤꯂꯔ ꯔꯥꯗꯥ ꯀꯃꯤꯠꯃꯦꯟꯠ ꯇꯨ ꯄꯦꯠ ꯁ꯭ꯀꯦꯜ꯫ ꯍꯨꯏ ꯂꯣꯏꯔꯤꯕ ꯃꯤꯑꯣꯏ ꯑꯃꯅ ꯄꯦꯠ ꯑꯃꯗ ꯃꯇꯝ, ꯏꯅꯔꯖꯤ ꯑꯃꯁꯨꯡ ꯔꯤꯁꯣꯔꯁ ꯀꯌꯥꯃꯨꯛ ꯌꯥꯝꯅ ꯄꯤꯅꯕ ꯈꯟꯕꯒꯦ ꯍꯥꯏꯕꯗꯨ ꯁ꯭ꯀꯦꯜ ꯑꯁꯤꯅ ꯑꯦꯁꯇꯤꯃꯦꯠ ꯇꯧꯏ꯫ ꯑꯍꯨꯝꯁꯨꯕꯗ Multi Dimensional Scale of Perceived Social Support꯫ ꯃꯤꯑꯣꯏ ꯑꯃꯅ ꯁꯣꯁꯤꯌꯦꯜ ꯁꯄꯣꯔꯠ ꯀꯌꯥꯝ ꯐꯪꯏ ꯍꯥꯏꯅ ꯐꯥꯎꯕꯒꯦ ꯍꯥꯏꯕꯗꯨ ꯈꯪꯗꯣꯛꯅꯕ ꯔꯤꯁꯔꯆꯔꯁꯤꯡꯅ ꯁ꯭ꯀꯦꯜ ꯑꯁꯤꯕꯨ ꯁꯤꯖꯤꯟꯅꯩ꯫ ꯃꯔꯤꯁꯨꯕꯗ Center for Epidemiologic Study Depression Scale Revised꯫ ꯃꯤꯑꯣꯏ ꯑꯃꯅ ꯗꯤꯄ꯭ꯔꯦꯁꯟ ꯂꯩꯔꯛꯅꯕꯒꯤ ꯀ꯭ꯔꯥꯏꯇꯦꯔꯤꯌꯥ ꯑꯗꯨ ꯌꯧꯍꯟꯅꯕ ꯐꯤꯕꯝꯁꯤꯡꯕꯨ ꯁ꯭ꯀꯦꯜ ꯑꯁꯤꯅ ꯌꯦꯡꯁꯤꯜꯂꯤ꯫ ꯃꯉꯥꯁꯨꯕꯗ ꯖꯦꯅꯔꯦꯂꯥꯏꯖ ꯑꯦꯟꯖꯥꯏꯇꯤ ꯗꯤꯁꯑꯣꯔꯗꯔ ꯁ꯭ꯀꯦꯜ꯫ ꯔꯤꯁꯔꯆꯔꯁꯤꯡꯅ ꯁ꯭ꯀꯦꯜ ꯑꯁꯤꯕꯨ ꯑꯦꯟꯖꯥꯏꯇꯤ ꯆꯥꯡ ꯑꯣꯟꯅꯕ ꯁꯤꯖꯤꯟꯅꯩ꯫ ꯇꯔꯨꯛꯁꯨꯕꯗ ꯑꯣꯛꯁꯐꯣꯔꯗ ꯍꯦꯄꯤꯅꯦꯁ ꯀ꯭ꯋꯦꯁꯆꯅꯦꯌꯔ꯫ ꯃꯁꯤ ꯃꯤꯑꯣꯏ ꯑꯃꯒꯤ ꯍꯔꯥꯎ ꯅꯨꯡꯉꯥꯏꯕꯕꯨ ꯆꯥꯡ ꯑꯣꯟꯅꯕ ꯇꯦꯛꯅꯤꯛ ꯑꯃꯅꯤ꯫ ꯔꯤꯖꯜꯠꯁꯤꯡ ꯇꯦꯕꯨꯂꯦꯠ ꯇꯧꯗꯨꯅ ꯗꯥꯛꯇꯔ ꯃꯥꯔꯇꯤꯟꯅ ꯍꯥꯏꯈꯤ ꯃꯗꯨꯗꯤ ꯄꯣꯇꯦꯟꯁꯤꯌꯦꯜ ꯗꯣꯒ ꯑꯣꯅꯔꯁꯤꯡꯗꯒꯤ ꯆꯥꯡꯗꯝꯅꯕꯗ ꯗꯣꯒ ꯑꯣꯅꯔꯁꯤꯡꯅ ꯁꯣꯁꯤꯌꯦꯜ ꯁꯄꯣꯔꯠ ꯍꯦꯟꯅ ꯁꯤꯡꯊꯥꯅꯤꯡꯉꯥꯏ ꯑꯣꯏꯕ ꯆꯥꯡꯗ ꯐꯪꯕꯒꯤ ꯔꯤꯄꯣꯔꯠ ꯇꯧꯈꯤꯕ ꯃꯈꯣꯏꯒꯤ ꯇꯤꯝꯅ ꯊꯦꯡꯅꯈꯤ꯫ ꯄꯣꯇꯦꯟꯁꯤꯌꯦꯜ ꯗꯣꯒ ꯑꯣꯅꯔꯁꯤꯡꯗꯒꯤ ꯗꯣꯒ ꯑꯣꯅꯔꯁꯤꯡꯅ ꯗꯤꯄ꯭ꯔꯦꯁꯟ ꯁ꯭ꯀꯣꯔꯁꯨ ꯍꯦꯟꯅ ꯁꯤꯡꯊꯥꯅꯤꯡꯉꯥꯏ ꯑꯣꯏꯅ ꯅꯦꯝꯕ ꯊꯦꯡꯅꯈꯤ꯫ ꯑꯗꯨꯕꯨ ꯍꯥꯏꯔꯤꯕ ꯃꯤꯑꯣꯏ ꯀꯥꯡꯂꯨꯞ ꯑꯅꯤꯃꯛ ꯑꯁꯤꯒꯤ ꯑꯦꯟꯖꯥꯏꯇꯤ ꯑꯃꯁꯨꯡ ꯍꯦꯄꯤꯅꯦꯁ ꯁ꯭ꯀꯣꯔꯁꯤꯡꯗꯤ ꯆꯞ ꯃꯥꯟꯅꯅ ꯂꯩꯈꯤ꯫ ꯗꯣꯛꯇꯔ ꯃꯥꯔꯇꯤꯟꯒꯤ ꯃꯇꯨꯡ ꯏꯟꯅ, ꯔꯤꯖꯜꯠꯁꯤꯡ ꯑꯗꯨꯅ ꯎꯠꯂꯤ ꯃꯗꯨꯗꯤ ꯍꯨꯏ ꯂꯣꯏꯕꯅ ꯃꯤꯑꯣꯏꯕꯗ ꯍꯦꯟꯅ ꯃꯄꯥꯡꯒꯜ ꯀꯟꯕ ꯁꯣꯁꯤꯑꯦꯜ ꯁꯄꯣꯔꯠꯀꯤ ꯋꯥꯈꯜ ꯑꯃ ꯄꯤꯔꯝꯕ ꯌꯥꯏ꯫ ꯃꯁꯤꯅ ꯃꯔꯝ ꯑꯣꯏꯔꯒ ꯀꯣꯚꯤꯗ-19 ꯄꯦꯟꯗꯦꯃꯤꯛꯅ ꯄꯤꯕ ꯅꯦꯒꯦꯇꯤꯚ ꯁꯥꯏꯀꯣꯂꯣꯖꯤꯀꯦꯜ ꯏꯐꯦꯛ ꯈꯔꯕꯨ ꯅꯦꯝꯊꯍꯟꯕꯗ ꯃꯇꯦꯡ ꯄꯥꯡꯕ ꯉꯝꯕ ꯌꯥꯏ ꯍꯥꯏꯈꯤ꯫ ꯈꯣꯡ ꯍꯥꯝꯕꯗ ꯁꯪꯕ, ꯃꯁꯤꯒꯤ ꯈꯨꯗꯣꯡꯆꯥꯗꯕꯁꯤꯡ ꯑꯃꯗꯤ ꯃꯁꯤꯕꯨ ꯊꯥꯗꯣꯛꯅꯕꯒꯤ ꯄꯥꯝꯕꯩꯁꯤꯡ꯫ ꯈꯣꯡ ꯍꯥꯝꯕꯗ ꯁꯪꯕ ꯍꯥꯏꯕꯁꯤ ꯑꯩꯈꯣꯏ ꯈꯨꯗꯤꯡꯃꯛꯅ ꯃꯥꯌꯣꯛꯅꯈ꯭ꯔꯕ ꯊꯧꯑꯣꯡ ꯑꯃꯅꯤ꯫ ꯃꯁꯤ ꯃꯔꯛ ꯃꯔꯛ ꯈꯛꯇꯪ ꯇꯧꯕ ꯑꯣꯏꯔꯒꯗꯤ ꯊꯣꯏꯗꯣꯛꯅ ꯅꯨꯡꯁꯥ ꯊꯤꯅꯤꯡꯉꯥꯏ ꯑꯣꯏꯗꯦ꯫ ꯑꯗꯨꯕꯨ ꯊꯧꯑꯣꯡ ꯑꯁꯤ ꯆꯥꯡ ꯅꯥꯏꯅ ꯇꯧꯔꯒꯗꯤ ꯃꯁꯤꯗꯒꯤ ꯅꯥꯟꯊꯣꯛꯅꯕ ꯄꯥꯝꯕꯩ ꯑꯃ ꯊꯤꯕ ꯃꯊꯧ ꯇꯥꯕ ꯌꯥꯏ꯫ ꯈꯣꯡ ꯑꯀꯟꯕ ꯍꯥꯝꯕ ꯑꯃꯗꯤ ꯍꯥꯝꯗꯣꯛꯅꯕ ꯍꯣꯠꯅꯕꯗ ꯋꯥꯕ, ꯁꯪꯕ ꯃꯊꯧ ꯇꯥꯕꯒꯤ ꯐꯤꯚꯝ ꯂꯩꯔꯕꯗꯤ ꯃꯗꯨꯅ ꯍꯛꯁꯦꯜꯒꯤ ꯑꯣꯏꯕ ꯈꯨꯗꯣꯡꯆꯥꯗꯕꯁꯤꯡ ꯊꯣꯛꯍꯜꯂꯛꯄ ꯌꯥꯏ꯫ ꯈꯣꯡ ꯍꯥꯝꯕꯗ ꯁꯪꯕꯅ ꯊꯣꯛꯍꯟꯕ ꯍꯛꯁꯦꯜꯒꯤ ꯈꯨꯗꯣꯡꯆꯥꯗꯕꯁꯤꯡ ꯑꯃꯗꯤ ꯃꯁꯤꯗꯒꯤ ꯅꯥꯟꯊꯣꯛꯅꯕ ꯄꯥꯝꯕꯩꯁꯤꯡ, ꯂꯣꯏꯅꯅ ꯀꯔꯝꯕ ꯇꯥꯡꯀꯛꯇ ꯗꯣꯛꯇꯔꯗ ꯇꯥꯟꯅꯒꯗꯒꯦ ꯍꯥꯏꯕꯒꯤ ꯃꯇꯥꯡꯗ ꯈꯪꯃꯤꯟꯅꯁꯤ꯫ ꯈꯣꯡ ꯍꯥꯝꯕ ꯈꯨꯗꯤꯡꯒꯤ ꯁꯪꯕꯅ ꯍꯛꯁꯦꯜꯒꯤ ꯑꯣꯏꯕ ꯈꯨꯗꯣꯡꯆꯥꯗꯕ ꯀꯌꯥ ꯊꯣꯛꯍꯜꯂꯤ꯫ ꯃꯈꯣꯏꯁꯤꯡ ꯑꯗꯨꯒꯤ ꯃꯅꯨꯡꯗ ꯈꯔ ꯈꯪꯃꯤꯟꯅꯁꯤ꯫ ꯑꯍꯥꯟꯕꯗ, ꯍꯦꯃꯣꯔꯣꯏꯗ꯫ ꯂꯣꯋꯔ ꯔꯦꯛꯇꯝ ꯑꯃꯁꯨꯡ ꯑꯃꯥꯡꯊꯣꯡꯗ ꯂꯩꯕ ꯚꯦꯟꯁꯤꯡꯗ ꯄꯣꯝꯈꯠꯄ ꯑꯁꯤꯅ ꯅꯥꯕ ꯁꯥꯕ ꯑꯃꯗꯤ ꯍꯥꯀꯠꯆꯕ ꯐꯥꯎꯍꯟꯕ ꯌꯥꯏ꯫ ꯍꯦꯃꯣꯔꯣꯏꯗꯁꯤꯡꯅ ꯊꯣꯛꯍꯟꯕ ꯅꯨꯡꯉꯥꯏꯇꯕ ꯑꯁꯤ ꯀꯣꯛꯅꯅꯕꯒꯤꯗꯃꯛ ꯂꯨꯝꯕꯨ ꯂꯨꯝꯕꯨ ꯁꯥꯕ ꯏꯁꯤꯡꯗ ꯅꯣꯡꯃꯒꯤ ꯃꯤꯅꯤꯠ 10 10 ꯂꯨꯞꯂꯒ ꯌꯦꯡꯕ ꯌꯥꯏ꯫ ꯑꯅꯤꯁꯨꯕꯗ, ꯑꯦꯅꯜ ꯐꯤꯁꯔ꯫ ꯑꯃꯥꯡꯊꯣꯡꯒꯤ ꯂꯥꯏꯅꯤꯡꯗ ꯇꯠꯄꯅ ꯈꯣꯡ ꯍꯥꯝꯂꯤꯉꯩ ꯃꯅꯨꯡ ꯑꯃꯗꯤ ꯂꯣꯏꯔꯕ ꯃꯇꯨꯡꯗ ꯅꯥꯕ ꯑꯃꯗꯤ ꯏ ꯊꯣꯛꯄꯅ ꯇꯧꯍꯟꯕ ꯌꯥꯏ꯫ ꯑꯦꯅꯜ ꯐꯤꯁꯔꯁꯤꯡ ꯑꯁꯤ ꯃꯍꯧꯁꯥꯅ ꯑꯔꯨꯕ ꯐꯤꯚꯝ ꯑꯣꯏꯒꯟꯗꯦ ꯑꯃꯗꯤ ꯑꯅꯝꯕꯅ ꯆꯌꯣꯜ 4ꯗꯒꯤ 6 ꯐꯥꯎꯕ ꯃꯊꯟꯇ ꯑꯣꯏꯁꯤꯟꯖꯈꯤ꯫ ꯇꯣꯄꯤꯀꯦꯜ ꯄꯦꯟ ꯔꯤꯂꯤꯚꯔꯁꯤꯡ ꯑꯃꯁꯨꯡ ꯑꯃꯥꯡꯕ ꯊꯣꯠꯇꯣꯛꯍꯟꯅꯕ ꯍꯤꯗꯥꯛ ꯁꯤꯖꯤꯟꯅꯕꯅ ꯑꯣꯏꯁꯤꯟꯕꯗ ꯃꯇꯦꯡ ꯄꯥꯡꯁꯤꯜꯂꯤ ꯑꯃꯗꯤ ꯅꯨꯡꯉꯥꯏꯇꯕ ꯐꯥꯎꯕ ꯍꯟꯊꯍꯜꯂꯤ꯫ ꯑꯍꯨꯝꯁꯨꯕꯗ, ꯍꯥꯏꯇꯦꯜ ꯍꯔꯅꯤꯌꯥ꯫ ꯆꯈꯥꯎꯒꯤ ꯃꯊꯛ ꯊꯪꯕ ꯁꯔꯨꯛ ꯑꯗꯨ ꯗꯥꯏꯐ꯭ꯔꯝꯒꯤ ꯑꯍꯣꯕꯗ ꯆꯪꯁꯤꯜꯂꯛꯄꯗꯨꯕꯨ ꯍꯩꯇꯦꯜ ꯍꯥꯏꯅ ꯀꯧꯏ꯫ ꯍꯩꯇꯦꯜ ꯍꯔꯅꯤꯌꯥꯒꯤ ꯀꯦꯁ ꯑꯌꯥꯝꯕꯅ ꯇ꯭ꯔꯤꯠꯃꯦꯟꯠ ꯃꯊꯧ ꯇꯥꯗꯦ꯫ ꯑꯗꯨꯕꯨ ꯑꯆꯧꯕ ꯍꯦꯔꯅꯤꯌꯥꯁꯤꯡꯅ ꯆꯈꯥꯎꯒꯤ ꯑꯦꯁꯤꯗ ꯑꯃꯗꯤ ꯆꯥꯁꯤꯟꯈꯤꯕ ꯆꯤꯟꯖꯥꯛ ꯐꯥꯎꯕ ꯆꯈꯥꯎꯒꯤ ꯃꯊꯛ ꯊꯪꯕ ꯁꯔꯨꯛꯇ ꯄꯟꯍꯟꯗꯨꯅ ꯊꯝꯕ, ꯅꯤꯡꯊꯤꯅ ꯇꯨꯝꯕꯗ ꯊꯤꯟꯊꯍꯟꯕ ꯑꯃꯗꯤ ꯑꯦꯁꯤꯗ ꯔꯤꯐ꯭ꯂꯛꯁꯀꯤ ꯔꯤꯁꯛꯁꯨ ꯍꯦꯟꯒꯠꯍꯟꯕ ꯌꯥꯏ꯫ ꯃꯔꯤꯁꯨꯕꯗ, ꯔꯦꯛꯇꯜ ꯄ꯭ꯔꯣꯂꯦꯞꯁ꯫ ꯑꯃꯥꯡ ꯊꯣꯡꯒꯤ ꯑꯍꯣꯕ ꯃꯈꯨꯜꯗꯒꯤ ꯏꯟꯇꯦꯁꯇꯤꯅꯦꯜ ꯂꯥꯏꯅꯤꯡꯒꯤ ꯑꯄꯤꯛꯄ ꯃꯆꯦꯠ ꯑꯃ ꯃꯄꯥꯟ ꯊꯣꯛꯂꯛꯂꯕꯗꯤ ꯃꯗꯨꯕꯨ ꯔꯦꯛꯇꯜ ꯄ꯭ꯔꯣꯂꯦꯞꯁ ꯀꯧꯏ꯫ ꯃꯈꯣꯏ ꯑꯁꯤ ꯃꯥꯏꯜꯗ ꯑꯣꯏꯕꯗꯒꯤ ꯁꯤꯚꯤꯌꯔ ꯑꯣꯏꯕ ꯐꯥꯎꯕ ꯌꯥꯎꯏ ꯑꯃꯗꯤ ꯄꯨꯝꯅꯃꯛ ꯃꯦꯗꯤꯀꯦꯜ ꯇ꯭ꯔꯤꯠꯃꯦꯟꯠ ꯃꯊꯧ ꯇꯥꯏ꯫ ꯀꯔꯤꯒꯨꯝꯕ ꯏꯁꯥꯒꯤ ꯑꯃꯥꯡ ꯊꯣꯡꯗ ꯉꯥꯡꯁꯪ ꯉꯥꯡꯅ ꯄꯣꯝꯊꯣꯛꯄ ꯎꯔꯕ ꯅꯠꯇ꯭ꯔꯒ ꯐꯥꯎꯔꯕꯗꯤ ꯗꯣꯛꯇꯔꯗ ꯌꯦꯡꯊꯣꯛꯀꯗꯕꯅꯤ꯫ ꯍꯥꯏꯔꯤꯕ ꯍꯦꯜꯊ ꯀꯝꯄ꯭ꯂꯤꯀꯦꯁꯟꯁꯤꯡ ꯑꯃꯗꯤ ꯁꯤꯝꯇꯝꯁꯤꯡ ꯑꯁꯤꯕꯨ ꯌꯦꯡꯁꯤꯟꯕ ꯍꯥꯏꯕꯁꯤꯗꯤ ꯃꯥꯌꯣꯛꯅꯔꯤꯕ ꯈꯨꯗꯣꯡꯆꯥꯗꯕ ꯑꯗꯨꯒꯤ ꯁꯨꯞꯅꯇꯒꯤ ꯁꯔꯨꯛ ꯑꯃꯈꯛꯇꯪꯅꯤ꯫ ꯈꯨꯗꯣꯡꯆꯥꯗꯕ ꯑꯁꯤ ꯈ꯭ꯋꯥꯏꯗꯒꯤ ꯃꯔꯨ ꯑꯣꯏꯔꯤꯕ ꯋꯥꯐꯝ ꯑꯗꯨꯗ ꯂꯥꯛꯄ ꯃꯊꯧ ꯇꯥꯔꯤ, ꯃꯗꯨꯗꯤ ꯈꯣꯡ ꯍꯥꯝꯕꯗ ꯁꯪꯕ ꯃꯊꯧ ꯇꯥꯍꯜꯂꯛꯂꯤꯕ ꯑꯁꯤ ꯀꯔꯤꯅꯅꯣ ꯍꯥꯏꯕ ꯑꯁꯤꯅꯤ꯫ ꯈꯣꯡ ꯍꯥꯝꯕꯗ ꯁꯪꯕ ꯃꯊꯧ ꯇꯥꯔꯤꯕ ꯑꯁꯤ ꯀꯔꯤꯅ ꯊꯣꯛꯍꯜꯂꯤꯕꯅꯣ? ꯈꯣꯡ ꯍꯥꯝꯕ ꯃꯇꯝꯗ ꯁꯪꯗ꯭ꯔꯒꯗꯤ ꯌꯥꯗꯕꯒꯤ ꯐꯤꯕꯝ ꯂꯩꯔꯕꯗꯤ ꯃꯗꯨ ꯀꯔꯤꯒꯤꯅꯣ ꯍꯥꯏꯕ ꯈꯪꯗꯣꯛꯅꯕ ꯗꯣꯛꯇꯔꯗ ꯌꯦꯡꯊꯣꯛꯅꯕ ꯍꯣꯠꯅꯒꯗꯕꯅꯤ꯫ ꯈꯨꯗꯣꯡꯆꯥꯗꯕꯁꯤꯡ ꯑꯁꯤ ꯊꯣꯛꯍꯜꯂꯤꯕ ꯃꯍꯧꯁꯥꯒꯤ ꯑꯣꯏꯕ ꯃꯔꯝꯁꯤꯡꯒꯤ ꯃꯅꯨꯡꯗ ꯈꯔꯁꯨ ꯂꯩꯔꯤ, ꯃꯗꯨꯗꯤ ꯑꯍꯥꯟꯕꯗ ꯑꯀꯟꯕ ꯑꯃꯥꯡꯕ꯫ ꯈꯣꯡ ꯑꯀꯟꯕ ꯍꯥꯝꯕ ꯍꯥꯏꯕꯁꯤ ꯃꯤꯄꯨꯝ ꯈꯨꯗꯤꯡꯃꯛꯇ ꯃꯔꯛ ꯃꯔꯛꯇ ꯑꯗꯨꯃꯛ ꯊꯦꯡꯅꯕ ꯌꯥꯏ꯫ ꯀꯔꯤꯒꯨꯝꯕ ꯈꯣꯡ ꯍꯥꯝꯕ ꯈꯨꯗꯤꯡꯒꯤ ꯑꯀꯟꯕ ꯍꯥꯝꯂꯕ ꯑꯃꯗꯤ ꯍꯥꯝꯅꯕ ꯍꯣꯠꯅꯕꯗ ꯋꯥꯔꯕ, ꯑꯗꯨ ꯑꯣꯏꯔꯒꯗꯤ ꯏꯁꯥꯅ ꯆꯥꯔꯤꯕ ꯗꯥꯏꯠꯇ ꯃꯍꯤ ꯃꯅꯥꯏ ꯑꯃꯁꯨꯡ ꯃꯁꯤꯡꯒꯤ ꯁꯔꯨꯛ ꯃꯇꯤꯛ ꯆꯥꯅ ꯌꯥꯎꯗꯕꯒꯤ ꯑꯣꯏꯔꯝꯕ ꯌꯥꯏ꯫ ꯑꯀꯛꯅꯕ ꯍꯤꯗꯥꯛ ꯂꯥꯡꯊꯛꯁꯤꯡ, ꯈꯨꯗꯝ ꯑꯣꯏꯅ ꯑꯥꯏꯔꯟ ꯁꯄ꯭ꯂꯤꯃꯦꯟꯠꯁꯤꯡ ꯅꯠꯇ꯭ꯔꯒ ꯅꯥꯔꯀꯣꯇꯤꯛꯁꯤꯡꯅꯁꯨ ꯈꯣꯡ ꯑꯀꯟꯕ ꯍꯥꯝꯕꯒꯤ ꯃꯔꯝ ꯑꯣꯏꯕꯁꯨ ꯌꯥꯏ꯫ ꯑꯅꯤꯁꯨꯕꯗ, ꯀꯟꯁꯇꯤꯄꯦꯁꯟ꯫ ꯆꯌꯣꯜ ꯑꯃꯗ ꯈꯣꯡ ꯑꯍꯨꯝꯂꯛꯇꯒꯤ ꯇꯥꯊꯗꯅ ꯍꯥꯝꯂꯕꯗꯤ ꯅꯠꯇ꯭ꯔꯒ ꯈꯣꯡ ꯍꯥꯝꯕ ꯅꯨꯡꯉꯥꯏꯇꯕꯒꯤ ꯊꯧꯑꯣꯡ ꯆꯌꯣꯜ ꯀꯌꯥ ꯃꯥꯌꯣꯛꯅꯔꯕꯗꯤ ꯍꯥꯏꯔꯤꯕ ꯀꯟꯁꯇꯤꯄꯦꯁꯟ ꯑꯁꯤ ꯂꯩꯔꯝꯕ ꯌꯥꯏ꯫ ꯈꯣꯡ ꯍꯥꯝꯕꯗ ꯁꯪꯕꯒꯤ ꯊꯧꯑꯣꯡ ꯊꯣꯛꯍꯟꯕ ꯑꯇꯣꯞꯄ ꯃꯔꯝꯁꯤꯡꯒꯤ ꯃꯅꯨꯡꯗ ꯑꯍꯥꯟꯕꯗ ꯏꯔꯤꯇꯦꯕꯜ ꯕꯥꯋꯦꯜ ꯁꯤꯟꯗ꯭ꯔꯣꯝ, ꯂꯥꯔꯖ ꯏꯟꯇꯦꯁꯇꯥꯏꯟꯒꯤ ꯗꯤꯁꯑꯣꯔꯗꯔ ꯑꯃ, ꯑꯅꯤꯁꯨꯕꯗ ꯁꯦꯂꯤꯌꯥꯛ ꯗꯤꯖꯤꯖ, ꯒ꯭ꯂꯨꯇꯤꯟ ꯆꯥꯕꯅ ꯁ꯭ꯃꯣꯜ ꯏꯟꯇꯦꯁꯇꯥꯏꯟꯗ ꯊꯣꯛꯍꯟꯕ ꯏꯝꯃ꯭ꯌꯨꯟ ꯔꯦꯁꯄꯣꯟꯁ ꯑꯃ, ꯑꯍꯨꯝꯁꯨꯕꯗ ꯃꯜꯇꯤꯄꯜ ꯁ꯭ꯀ꯭ꯂꯦꯔꯣꯁꯤꯁ꯫ ꯗꯤꯖꯤꯖ, ꯁꯦꯟꯇ꯭ꯔꯦꯜ ꯅꯔꯚꯁ ꯁꯤꯁꯇꯦꯝꯒꯤ ꯂꯥꯏꯅꯥ ꯑꯃ꯫ ꯃꯔꯤꯁꯨꯕꯗ Parkinson disease, progressive nervous system disorder ꯑꯃ꯫ ꯃꯉꯥꯁꯨꯕꯗ ꯗꯤꯁꯤꯅꯔꯖꯤꯌꯥ, ꯀꯟꯇ꯭ꯔꯦꯛꯁꯟ ꯑꯃꯁꯨꯡ ꯔꯤꯂꯦꯛꯁꯦꯁꯟꯒꯤ ꯀꯣꯑꯣꯔꯗꯤꯅꯦꯁꯟ ꯇꯧꯕ ꯉꯝꯗ꯭ꯔꯕ ꯄꯦꯜꯚꯤꯛ ꯃꯁꯜꯁꯤꯡ꯫ ꯇꯔꯨꯛꯁꯨꯕꯗ ꯀ꯭ꯔꯣꯟ ꯗꯤꯖꯤꯖ, ꯗꯥꯏꯖꯦꯁꯇꯤꯚ ꯇ꯭ꯔꯦꯛꯀꯤ ꯂꯥꯏꯅꯤꯡꯗ ꯇꯧꯕ ꯏꯟꯐ꯭ꯂꯦꯃꯦꯁꯟ꯫ ꯇꯔꯦꯠꯁꯨꯕꯗ ꯑꯜꯁꯔꯦꯇꯤꯚ ꯀꯣꯂꯥꯏꯇꯤꯁ, ꯂꯥꯔꯖ ꯏꯟꯇꯦꯁꯇꯥꯏꯟ ꯑꯃꯁꯨꯡ ꯔꯦꯛꯇꯝꯒꯤ ꯂꯥꯏꯅꯤꯡꯗ ꯇꯠꯄ ꯑꯃꯁꯨꯡ ꯏꯟꯐ꯭ꯂꯦꯃꯦꯁꯟ ꯇꯧꯕ ꯑꯁꯤꯅꯆꯤꯡꯕ ꯌꯥꯎꯔꯤ꯫ ꯑꯀꯛꯅꯕ ꯀꯟꯗꯤꯁꯟ ꯑꯃꯁꯨꯡ ꯂꯥꯏꯅꯥ ꯈꯔꯁꯨ ꯍꯛꯆꯥꯡ ꯃꯅꯨꯡꯗ ꯌꯥꯎꯕ ꯃꯍꯤꯒꯤ ꯁꯔꯨꯛꯁꯤꯡꯒꯤ ꯈꯜ ꯆꯥꯅ ꯊꯝꯕꯗ ꯃꯇꯦꯡ ꯄꯥꯡꯕ ꯍꯣꯔꯃꯣꯟꯁꯤꯡꯒꯤ ꯈꯜ ꯀꯥꯏꯍꯟꯗꯨꯅ ꯈꯣꯡ ꯍꯥꯝꯕ ꯅꯨꯡꯉꯥꯏꯇꯕ ꯑꯣꯏꯍꯟꯕ ꯌꯥꯏ꯫ ꯃꯁꯤꯒꯨꯝꯕ ꯀꯟꯗꯤꯁꯟ ꯑꯁꯤꯒꯤ ꯃꯅꯨꯡꯗ ꯑꯍꯥꯟꯕꯗ ꯍꯥꯏꯄꯔꯄꯦꯔꯥꯊꯥꯏꯔꯣꯏꯗꯤꯖꯝ, ꯍꯥꯏꯕꯗꯤ ꯍꯥꯏꯄꯔꯄꯦꯔꯥꯊꯥꯏꯔꯣꯏꯗꯀꯤ ꯒ꯭ꯂꯥꯟ ꯍꯦꯟꯅ ꯑꯦꯛꯇꯤꯚ ꯑꯣꯏꯕ꯫ ꯑꯅꯤꯁꯨꯕꯗ ꯍꯥꯏꯄꯣꯊꯥꯏꯔꯣꯏꯗꯤꯖꯝ, ꯍꯥꯏꯕꯗꯤ ꯊꯥꯏꯔꯣꯏꯗ ꯑꯦꯛꯇꯤꯚ ꯑꯣꯏꯕ ꯋꯥꯠꯄ꯫ ꯑꯍꯨꯝꯁꯨꯕꯗ ꯗꯥꯏꯕꯦꯇꯤꯛꯁ, ꯃꯔꯤꯁꯨꯕꯗ ꯃꯤꯔꯣꯟꯕꯤ ꯑꯁꯤꯅꯆꯤꯡꯕ ꯌꯥꯎꯔꯤ꯫ ꯁꯪꯗꯅ ꯈꯣꯡ ꯍꯥꯝꯕ ꯀꯔꯝꯅ ꯌꯥꯍꯟꯒꯗꯒꯦ? ꯈꯣꯡ ꯍꯥꯝꯕ ꯃꯇꯝꯗ ꯁꯪꯕꯒꯤ ꯊꯧꯑꯣꯡ ꯊꯥꯗꯣꯛꯅꯕꯒꯤꯗꯃꯛ ꯗꯥꯏꯖꯦꯁꯇꯤꯚ ꯇ꯭ꯔꯦꯛ ꯃꯁꯥ ꯐꯍꯟꯕ ꯍꯥꯏꯕꯁꯤ ꯌꯥꯝꯅ ꯃꯔꯨ ꯑꯣꯏ꯫ ꯃꯁꯤꯒꯤꯗꯃꯛ ꯇꯧꯒꯗꯕꯁꯤꯡꯗꯤ, ꯑꯍꯥꯟꯕꯗ ꯏꯁꯤꯡ ꯃꯔꯥꯡ ꯀꯥꯏꯅ ꯊꯛꯄ, ꯑꯅꯤꯁꯨꯕꯗ ꯃꯆꯤ ꯑꯣꯏꯕ ꯃꯆꯜꯁꯤꯡ ꯁꯨꯅ ꯌꯥꯎꯕ ꯗꯥꯏꯠ ꯆꯥꯕ, ꯑꯍꯨꯝꯁꯨꯕꯗ ꯆꯥꯡ ꯅꯥꯏꯅ ꯍꯛꯆꯥꯡ ꯁꯥꯖꯦꯜ ꯇꯧꯕ, ꯃꯔꯤꯁꯨꯕꯗ ꯈꯣꯡ ꯍꯥꯝꯕ ꯅꯨꯡꯉꯥꯏꯅꯕ ꯇꯦꯛꯅꯤꯛꯁꯤꯡ ꯄ꯭ꯔꯦꯛꯇꯤꯁ ꯇꯧꯕ ꯑꯁꯤꯅꯆꯤꯡꯕꯅꯤ꯫ ꯅꯨꯄꯤꯁꯤꯡꯅ ꯅꯣꯡꯃꯒꯤ ꯃꯍꯤꯒꯤ ꯁꯔꯨꯛ ꯀꯞ 111 ꯅꯠꯇ꯭ꯔꯒ 12 ꯔꯣꯝ ꯊꯛꯀꯗꯕꯅꯤ, ꯑꯗꯨꯒ ꯅꯨꯄꯥꯁꯤꯡꯅ ꯅꯣꯡꯃꯒꯤ ꯀꯞ 151 ꯅꯠꯇ꯭ꯔꯒ 152 ꯔꯣꯝ ꯊꯛꯀꯗꯕꯅꯤ꯫ ꯃꯍꯤꯒꯤ ꯁꯔꯨꯛ ꯑꯁꯤ ꯏꯁꯤꯡ, ꯑꯇꯣꯞꯄ ꯊꯛꯅꯕ ꯃꯍꯤ ꯃꯅꯥꯏꯁꯤꯡ ꯑꯃꯗꯤ ꯆꯥꯅꯕ ꯆꯤꯟꯖꯥꯛ, ꯍꯥꯏꯕꯗꯤ ꯅꯣꯡꯃꯒꯤ ꯍꯛꯆꯥꯡꯗ ꯐꯪꯕ ꯃꯍꯤꯒꯤ ꯑꯄꯨꯟꯕ ꯁꯔꯨꯛ ꯆꯥꯗ 20ꯗꯤ ꯆꯤꯟꯖꯥꯛꯇꯒꯤ ꯐꯪꯏ꯫ ꯀꯔꯤꯒꯨꯝꯕ ꯏꯁꯥꯅ ꯊꯛꯄ ꯃꯍꯤꯒꯤ ꯁꯔꯨꯛꯁꯤꯡꯒꯤ ꯆꯥꯡ ꯃꯣꯅꯤꯇꯔ ꯇꯧꯗꯕ ꯑꯣꯏꯔꯒꯅ, ꯍꯛꯀꯤ ꯏꯁꯤꯡ ꯅꯥꯄꯨ ꯃꯆꯨ ꯄꯥꯔꯞꯅ ꯑꯣꯏꯔꯕ ꯅꯠꯇ꯭ꯔꯒ ꯏꯔꯨ ꯂꯨꯔꯕ ꯑꯃꯗꯤ ꯏꯁꯤꯡ ꯈꯧꯔꯥꯡꯕ ꯊꯣꯏꯅ ꯐꯥꯎꯗ꯭ꯔꯒꯗꯤ ꯃꯍꯤꯒꯤ ꯁꯔꯨꯛ ꯊꯛꯄꯒꯤ ꯆꯥꯡ ꯆꯥꯔꯤꯕꯒꯤ ꯑꯣꯏꯔꯝꯕ ꯌꯥꯏ꯫ ꯍꯥꯔꯕꯔꯗ ꯃꯦꯗꯤꯀꯦꯜ ꯁ꯭ꯀꯨꯜꯅ ꯔꯤꯀꯃꯦꯟ ꯇꯧꯔꯤ ꯃꯗꯨꯗꯤ ꯑꯩꯈꯣꯏꯅ ꯅꯣꯡꯃꯒꯤ ꯏꯁꯤꯡ ꯀꯞ 4ꯗꯒꯤ 6 ꯐꯥꯎꯕ ꯈꯔ ꯈꯔ ꯊꯛꯀꯗꯕꯅꯤ꯫ ꯈꯣꯡ ꯍꯥꯝꯕ ꯅꯨꯡꯉꯥꯏꯇꯕꯒꯤꯗꯃꯛ ꯃꯁꯤꯡ, ꯍꯥꯏꯕꯗꯤ ꯐꯥꯏꯕꯔꯒꯤ ꯆꯥꯡ ꯋꯥꯡꯅ ꯌꯥꯎꯕ ꯆꯤꯟꯖꯥꯛꯁꯤꯡ ꯆꯥꯕꯅ ꯑꯃꯥꯡꯕ ꯊꯣꯠꯇꯣꯛꯍꯟꯕ ꯑꯃꯁꯨꯡ ꯈꯣꯡ ꯍꯥꯝꯕ ꯅꯨꯡꯉꯥꯏꯍꯟꯕꯒ ꯂꯣꯏꯅꯅ ꯃꯄꯨꯡ ꯐꯥꯅ ꯍꯥꯝꯗꯣꯛꯍꯟꯕ ꯉꯝꯃꯤ꯫ ꯃꯁꯤꯡꯒꯤ ꯆꯥꯡ ꯅꯦꯝꯅ ꯌꯥꯎꯕ ꯆꯤꯟꯖꯥꯛꯁꯤꯡ, ꯍꯥꯏꯕꯗꯤ ꯁꯪꯒꯣꯝ ꯄꯣꯠꯊꯣꯛꯁꯤꯡ, ꯁꯥ ꯑꯃꯁꯨꯡ ꯄ꯭ꯔꯣꯁꯦꯁ ꯇꯧꯔꯕ ꯁ꯭ꯅꯦꯛ ꯐꯨꯗꯁꯤꯡ ꯆꯥꯕꯒꯤ ꯆꯥꯡ ꯍꯟꯊꯒꯗꯕꯅꯤ꯫ ꯍꯛꯆꯥꯡ ꯁꯥꯖꯦꯜ ꯆꯥꯡ ꯅꯥꯏꯅ ꯇꯧꯕꯅ ꯀꯟꯁꯇꯤꯄꯦꯁꯟ ꯇꯧꯕꯒꯤ ꯉꯥꯛꯊꯣꯛꯄ ꯑꯃꯗꯤ ꯐꯍꯟꯕꯗ ꯃꯇꯦꯡ ꯄꯥꯡꯕ ꯉꯝꯃꯤ, ꯂꯣꯏꯅꯅ ꯃꯦꯟꯇꯦꯜ ꯍꯦꯜꯊꯁꯨ ꯐꯒꯠꯍꯜꯂꯤ꯫ ꯍꯛꯆꯥꯡ ꯁꯥꯖꯦꯜ ꯅꯣꯡꯃꯒꯤ ꯃꯤꯅꯤꯠ 30, ꯆꯌꯣꯜ ꯑꯃꯗ ꯌꯥꯝꯗ꯭ꯔꯕꯗ ꯃꯉꯥꯔꯛ ꯇꯧꯅꯕ ꯍꯣꯠꯅꯒꯗꯕꯅꯤ꯫ ꯍꯛꯆꯥꯡ ꯁꯥꯖꯦꯜ ꯇꯧꯅꯕꯒꯤ ꯈ꯭ꯋꯥꯏꯗꯒꯤ ꯑꯐꯕ ꯃꯑꯣꯡꯁꯤꯡꯒꯤ ꯃꯅꯨꯡꯗ ꯑꯍꯥꯟꯕꯗ ꯌꯨꯝꯂꯣꯟ ꯀꯩꯔꯣꯟꯅꯕꯗ ꯈꯣꯡꯅ ꯆꯠꯂꯨꯕ, ꯑꯅꯤꯁꯨꯕꯗ ꯑꯅꯛꯄꯗ ꯂꯩꯕ ꯄꯥꯔꯛꯇ ꯈꯣꯡꯅ ꯆꯠꯂꯨꯕ, ꯑꯍꯨꯝꯁꯨꯕꯗ ꯁꯥꯏꯀꯜ ꯊꯧꯕ, ꯃꯔꯤꯁꯨꯕꯗ ꯏꯔꯣꯏꯕ ꯑꯁꯤꯅꯆꯤꯡꯕ ꯄꯟꯕ ꯌꯥꯏ꯫ ꯏꯍꯥꯟ ꯍꯥꯟꯕ ꯈꯣꯡꯊꯥꯡꯗꯤ ꯔꯤꯂꯦꯛꯁ ꯇꯧꯕꯅꯤ꯫ ꯈꯣꯡ ꯍꯥꯝꯅꯤꯡꯂꯛꯂꯕꯗꯤ ꯍꯦꯛ ꯌꯥꯔꯤꯕ ꯃꯈꯩ ꯊꯨꯅ ꯈꯣꯡ ꯍꯥꯝꯕ ꯆꯪꯒꯗꯕꯅꯤ꯫ ꯇꯣꯏꯂꯦꯠꯇ ꯅꯤꯡꯊꯤꯅ ꯐꯝꯂꯒ ꯔꯤꯂꯦꯛꯁ ꯇꯧꯒꯗꯕꯅꯤ꯫ ꯈꯨꯗꯛꯇ ꯍꯦꯛꯇꯃꯛ ꯈꯣꯡ ꯍꯥꯝꯗꯣꯛꯈꯤꯅꯕ ꯁꯪꯗꯨꯅ ꯍꯣꯠꯅꯕ ꯇꯧꯔꯣꯏꯗꯕꯅꯤ꯫ ꯈꯣꯡ ꯍꯥꯝꯗꯣꯛꯄꯒꯤ ꯊꯧꯑꯣꯡ ꯑꯗꯨꯃꯛꯅ ꯏꯁꯥꯒꯤ ꯍꯛꯆꯥꯡꯗ ꯃꯤꯅꯤꯠ 5ꯃꯨꯛ ꯄꯤꯕꯤꯒꯗꯕꯅꯤ꯫ ꯏꯅꯥꯛꯇ ꯄꯥꯅꯕ ꯄꯣꯠꯂꯝ ꯑꯣꯏꯅ, ꯈꯨꯗꯝ ꯑꯣꯏꯅ ꯄꯥꯎꯆꯦ ꯑꯃꯁꯨꯡ ꯂꯥꯏꯔꯤꯛ ꯊꯝꯕ ꯍꯥꯏꯕꯁꯤ ꯉꯥꯏꯉꯝꯗꯕ ꯑꯃꯗꯤ ꯁꯪꯅꯤꯡꯕꯒꯤ ꯑꯄꯥꯝꯕ ꯑꯗꯨ ꯊꯥꯗꯣꯛꯅꯕꯒꯤ ꯄꯥꯝꯕꯩ ꯑꯃꯅꯤ꯫ ꯀꯔꯤꯒꯨꯝꯕ ꯏꯁꯥꯅ ꯈꯣꯡ ꯍꯥꯝꯕ ꯈꯨꯗꯤꯡꯒꯤ ꯁꯪꯂꯕ ꯅꯠꯇ꯭ꯔꯒ ꯅꯨꯃꯤꯠ ꯈꯔꯅꯤ ꯈꯣꯡ ꯍꯥꯝꯕ ꯌꯥꯗ꯭ꯔꯕꯗꯤ ꯗꯣꯛꯇꯔ ꯌꯦꯡꯊꯣꯛꯀꯗꯕꯅꯤ꯫ ꯗꯣꯛꯇꯔꯗ ꯍꯥꯏꯅꯕꯒꯤꯗꯃꯛ ꯑꯇꯩ ꯁꯤꯝꯇꯝꯁꯤꯡ ꯂꯩꯕ꯭ꯔꯥ ꯍꯥꯏꯕꯗꯨꯁꯨ ꯌꯦꯡꯒꯗꯕꯅꯤ꯫ ꯈꯨꯗꯝ ꯑꯣꯏꯅ, ꯑꯍꯥꯟꯕꯗ ꯈꯣꯡ ꯍꯥꯝꯕꯗ ꯏ ꯌꯥꯎꯕ, ꯑꯅꯤꯁꯨꯕꯗ ꯑꯃꯥꯡꯕ ꯑꯀꯟꯕ ꯅꯠꯇ꯭ꯔꯒ ꯃꯇꯨꯝ ꯃꯆꯥ ꯃꯆꯥ ꯑꯣꯏꯕ, ꯑꯍꯨꯝꯁꯨꯕꯗ ꯈꯣꯡ ꯃꯄꯨꯡ ꯐꯥꯅ ꯍꯥꯝꯗꯣꯛꯄ ꯉꯝꯗ꯭ꯔꯦ ꯍꯥꯏꯅ ꯐꯥꯎꯔꯕ, ꯃꯔꯤꯁꯨꯕꯗ ꯄꯨꯛ ꯅꯨꯡꯁꯤꯠ ꯀꯥꯕ, ꯃꯉꯥꯁꯨꯕꯗ ꯄꯨꯛ ꯅꯨꯡꯉꯥꯏꯇꯕ, ꯇꯔꯨꯛꯁꯨꯕꯗ ꯑꯃꯥꯡꯊꯣꯡꯒꯤ ꯅꯨꯡꯉꯥꯏꯇꯕ ꯑꯁꯤꯅꯆꯤꯡꯕꯁꯤꯡ ꯑꯁꯤ ꯂꯩꯔꯒꯗꯤ ꯈꯪꯖꯤꯟꯒꯗꯕꯅꯤ꯫ ꯂꯣꯏꯅꯅ ꯏꯁꯥꯒꯤ ꯗꯥꯏꯠ ꯑꯃꯁꯨꯡ ꯍꯛꯆꯥꯡ ꯁꯥꯖꯦꯜꯒꯤ ꯔꯨꯇꯤꯟꯒꯤ ꯃꯇꯥꯡꯗꯁꯨ ꯗꯣꯛꯇꯔꯗ ꯈꯪꯍꯟꯒꯗꯕꯅꯤ꯫ ꯑꯩꯈꯣꯏꯒꯤ ꯅꯤꯡꯁꯤꯡꯕꯒꯤ ꯄꯥꯡꯒꯜ ꯃꯇꯧ ꯀꯔꯝꯅ ꯐꯒꯠꯍꯟꯒꯗꯒꯦ? ꯑꯀꯥꯎꯕ ꯍꯥꯏꯕꯁꯤ ꯃꯤꯑꯣꯏ ꯑꯌꯥꯝꯕꯒꯤ ꯃꯐꯝꯗ ꯀꯔꯤ ꯀꯔꯤꯒꯨꯝꯕ ꯃꯇꯝꯗ ꯊꯦꯡꯅꯕ ꯈꯨꯗꯣꯡꯆꯥꯗꯕ ꯑꯃꯅꯤ꯫ ꯈꯨꯗꯝ ꯑꯣꯏꯅ, ꯂꯣꯏꯅꯕ ꯃꯤꯑꯣꯏ ꯑꯃꯒꯤ ꯃꯃꯤꯡ ꯉꯥꯏꯍꯥꯛ ꯀꯥꯎꯊꯣꯛꯈꯤꯕ ꯅꯠꯇ꯭ꯔꯒ ꯒꯥꯔꯤ ꯁꯣ ꯊꯤꯐꯝ ꯈꯪꯗꯕ ꯍꯥꯏꯕꯁꯤ ꯃꯔꯛ ꯃꯔꯛꯇ ꯌꯥꯎꯏ꯫ ꯃꯁꯤ ꯑꯅꯝꯕ ꯃꯇꯝꯗ ꯏꯆꯝ ꯆꯝꯅ ꯃꯤꯑꯣꯏ ꯑꯗꯨ ꯊꯕꯛ ꯆꯤꯟꯃꯟꯕꯒꯤ ꯈꯨꯗꯝ ꯑꯃ ꯑꯣꯏꯕ ꯅꯠꯇ꯭ꯔꯒ ꯑꯇꯣꯞꯄ ꯍꯤꯔꯝ ꯑꯃꯗ ꯋꯥꯈꯜ ꯂꯩꯈꯤꯕꯒꯤ ꯑꯣꯏꯒꯜꯂꯤ꯫ ꯑꯗꯨꯒ ꯑꯃꯔꯣꯝꯗꯅ ꯅꯤꯡꯁꯤꯡꯕ ꯉꯝꯕ ꯄꯥꯡꯒꯜ ꯑꯗꯨꯃꯛ ꯁꯣꯟꯗꯨꯅ ꯂꯩꯔꯒꯗꯤ ꯈꯨꯗꯣꯡꯆꯥꯗꯕ ꯊꯣꯛꯍꯟꯕ ꯌꯥꯏ꯫ ꯀꯥꯎꯒꯟꯕ ꯅꯠꯇ꯭ꯔꯒ ꯃꯦꯃꯣꯔꯤ ꯂꯣꯁ ꯑꯣꯏꯍꯟꯕꯗ ꯐꯦꯛꯇꯔ ꯀꯌꯥꯅ ꯊꯧꯗꯥꯡ ꯂꯧꯏ꯫ ꯐꯦꯛꯇꯔꯁꯤꯡ ꯑꯗꯨꯒꯤ ꯃꯅꯨꯡꯗ ꯖꯦꯅꯦꯇꯤꯛꯁ, ꯃꯁꯥꯒꯤ ꯆꯍꯤ ꯑꯃꯗꯤ ꯕ꯭ꯔꯦꯟꯗ ꯑꯦꯐꯦꯛ ꯇꯧꯕ ꯑꯅꯥꯕꯁꯤꯡ ꯌꯥꯎꯔꯤ꯫ ꯅꯤꯡꯁꯤꯡꯕꯒꯤ ꯄꯥꯡꯒꯜ ꯍꯟꯊꯍꯟꯕ ꯔꯤꯁꯛ ꯐꯦꯛꯇꯔ ꯑꯃꯗꯤ ꯁꯦꯝꯗꯣꯛ ꯁꯦꯝꯖꯤꯟ ꯇꯧꯕ ꯌꯥꯕꯁꯨ ꯌꯥꯎꯏ꯫ ꯈꯨꯗꯝ ꯑꯣꯏꯅ, ꯗꯥꯏꯠ ꯑꯃꯁꯨꯡ ꯄꯨꯟꯁꯤ ꯃꯔꯦꯜ ꯄꯟꯕ ꯌꯥꯏ꯫ ꯃꯦꯃꯣꯔꯤ ꯂꯣꯁ ꯈꯨꯗꯤꯡꯃꯛ ꯂꯥꯛꯍꯟꯗꯕ ꯅꯠꯇ꯭ꯔꯒ ꯉꯥꯛꯊꯣꯛꯄ ꯌꯥꯕ ꯑꯣꯏꯕ ꯅꯠꯇꯦ ꯍꯥꯏꯔꯒꯁꯨ, ꯃꯤꯑꯣꯏꯕꯅ ꯆꯍꯤ ꯌꯥꯝꯁꯤꯜꯂꯛꯂꯒ ꯀꯣꯒꯅꯤꯇꯤꯚ ꯗꯤꯀ꯭ꯂꯥꯏꯟ ꯂꯥꯛꯄ ꯑꯗꯨꯗꯒꯤ ꯕ꯭ꯔꯦꯟꯕꯨ ꯉꯥꯛꯊꯣꯛꯅꯕꯒꯤꯗꯃꯛ ꯆꯦꯛꯁꯤꯟ ꯊꯧꯔꯥꯡꯁꯤꯡꯗꯤ ꯂꯧꯈꯠꯄ ꯉꯝꯕ ꯌꯥꯏ꯫ ꯅꯤꯡꯁꯤꯡꯕꯒꯤ ꯄꯥꯡꯒꯜ ꯍꯦꯟꯒꯠꯍꯟꯅꯕꯒꯤꯗꯃꯛ ꯇꯧꯕ ꯌꯥꯕ ꯄꯥꯝꯕꯩꯁꯤꯡꯗꯤ, ꯑꯍꯥꯟꯕꯗ, ꯕ꯭ꯔꯦꯟ ꯇ꯭ꯔꯦꯅꯤꯡ ꯇꯧꯕ꯫ ꯍꯛꯆꯥꯡꯒꯤ ꯃꯁꯜꯁꯤꯡꯒ ꯆꯞ ꯃꯥꯟꯅꯕ ꯃꯑꯣꯡꯗ ꯑꯩꯈꯣꯏꯒꯤ ꯕ꯭ꯔꯦꯟ ꯑꯁꯤꯁꯨ ꯃꯁꯥ ꯐꯅ ꯂꯩꯍꯟꯅꯕꯒꯤꯗꯃꯛ ꯆꯥꯡ ꯅꯥꯏꯅ ꯁꯤꯖꯤꯟꯅꯕ ꯆꯪꯏ꯫ ꯃꯦꯟꯇꯦꯜ ꯋꯥꯔꯛꯑꯥꯎꯠ ꯑꯁꯤ ꯑꯇꯣꯞꯄ ꯐꯦꯛꯇꯔꯁꯤꯡꯒ ꯆꯞ ꯃꯥꯟꯅꯅ ꯕ꯭ꯔꯦꯟꯒꯤ ꯒ꯭ꯔꯦ ꯃꯦꯇꯔꯗ ꯇꯉꯥꯏ ꯐꯗꯅ ꯃꯊꯧ ꯇꯥꯏ, ꯑꯃꯗꯤ ꯃꯥꯏꯟꯕꯨ ꯆꯦꯂꯦꯟꯖ ꯇꯧꯕꯅ ꯃꯗꯨ ꯐꯒꯠꯍꯟꯕ ꯑꯃꯗꯤ ꯄꯥꯛꯊꯣꯛ ꯆꯥꯎꯊꯣꯛꯍꯟꯕ ꯉꯝꯃꯤ꯫ ꯃꯁꯤꯅ ꯅꯤꯡꯁꯤꯡꯕꯒꯤ ꯄꯥꯡꯒꯜ ꯐꯒꯠꯍꯟꯕ ꯌꯥꯏ꯫ ꯄ꯭ꯂꯣꯁ ꯋꯥꯟ ꯖꯔꯅꯦꯜꯗ ꯌꯥꯎꯕ ꯑꯆꯧꯕ ꯇ꯭ꯔꯥꯌꯦꯜ ꯑꯃꯗ ꯊꯦꯡꯅꯈꯤ ꯃꯗꯨꯗꯤ ꯆꯌꯣꯜ ꯑꯃꯒꯤ ꯌꯥꯝꯗ꯭ꯔꯕꯗ ꯅꯨꯃꯤꯠ 5ꯅꯤꯗꯪ ꯕ꯭ꯔꯦꯟ ꯇ꯭ꯔꯦꯅꯤꯡ ꯃꯤꯅꯤꯠ 15 ꯇꯧꯕꯅ ꯃꯤꯑꯣꯏꯕꯒꯤ ꯕ꯭ꯔꯦꯟ ꯐꯪꯁꯟ ꯐꯒꯠꯍꯜꯂꯛꯏ꯫ ꯔꯤꯁꯔꯆꯔꯁꯤꯡ ꯑꯗꯨꯅ ꯄꯥꯔꯇꯤꯁꯤꯄꯦꯟꯠꯁꯤꯡ ꯑꯗꯨꯕꯨ ꯀ꯭ꯔꯣꯁꯋꯥꯔꯗ ꯄꯖꯜꯁꯤꯡ ꯇꯧꯍꯟꯕ ꯀꯟꯇ꯭ꯔꯣꯜ ꯒ꯭ꯔꯨꯞ ꯑꯃꯒ ꯆꯥꯡꯗꯝꯅꯗꯨꯅ ꯌꯦꯡꯕꯗ, ꯄꯥꯔꯇꯤꯁꯤꯄꯦꯟꯠꯁꯤꯡ ꯑꯗꯨꯒꯤ working memory, short term memory ꯑꯃꯁꯨꯡ ꯄ꯭ꯔꯣꯕ꯭ꯂꯦꯝ ꯁꯣꯜꯚ ꯇꯧꯕꯒꯤ ꯁ꯭ꯀꯤꯜꯅꯆꯤꯡꯕ ꯆꯥꯡ ꯊꯦꯡꯅꯈꯤ꯫ ꯔꯤꯁꯔꯆꯔꯁꯤꯡ ꯑꯗꯨꯅ ꯋꯦꯕꯁꯥꯏꯠ ꯂꯨꯃꯤꯁꯤꯇꯤꯗꯒꯤ ꯕ꯭ꯔꯦꯟ ꯇ꯭ꯔꯦꯅꯤꯡ ꯑꯦꯛꯇꯤꯚꯤꯇꯤꯁꯤꯡ ꯁꯤꯖꯤꯟꯅꯈꯤ꯫ ꯁꯤꯡꯅꯕꯁꯤꯡ ꯑꯗꯨꯅ ꯃꯤꯑꯣꯏ ꯑꯃꯒꯤ ꯗꯤꯇꯦꯜꯁꯤꯡ ꯅꯤꯡꯁꯤꯡꯕ ꯑꯃꯁꯨꯡ ꯄꯦꯇꯔꯟꯁꯤꯡ ꯌꯥꯝꯅ ꯊꯨꯅ ꯃꯦꯃꯣꯔꯥꯏꯖ ꯇꯧꯕ ꯉꯝꯕꯒꯤ ꯄꯥꯡꯒꯜꯕꯨ ꯐꯒꯠꯍꯟꯅꯕ ꯍꯣꯠꯅꯩ꯫ ꯑꯅꯤꯁꯨꯕꯗ, ꯍꯛꯆꯥꯡ ꯁꯥꯖꯦꯜ꯫ ꯍꯛꯆꯥꯡ ꯁꯥꯖꯦꯜ ꯇꯧꯕꯅ ꯕ꯭ꯔꯦꯟ ꯍꯦꯜꯊꯇ ꯍꯛꯊꯦꯡꯅꯅ ꯏꯐꯦꯛ ꯑꯃ ꯄꯤ꯫ ꯖꯔꯅꯦꯜ ꯑꯣꯐ ꯑꯦꯛꯁꯔꯁꯥꯏꯁ ꯔꯤꯍꯦꯕꯤꯂꯤꯇꯦꯁꯟꯗ ꯌꯥꯎꯕ ꯔꯤꯁꯔꯆ ꯑꯃꯒꯤ ꯑꯣꯊꯔꯅ ꯍꯥꯏꯕꯒꯤ ꯃꯇꯨꯡ ꯏꯟꯅ, ꯆꯥꯡ ꯅꯥꯏꯅ ꯍꯛꯆꯥꯡ ꯁꯥꯖꯦꯜ ꯇꯧꯕꯅ ꯑꯍꯜ ꯑꯣꯏꯔꯛꯄꯒ ꯂꯣꯏꯅꯅ ꯀꯣꯒꯅꯤꯇꯤꯚ ꯗꯤꯀ꯭ꯂꯥꯏꯟ ꯇꯧꯔꯛꯄꯒꯤ ꯔꯤꯁꯛ ꯑꯗꯨ ꯍꯟꯊꯍꯜꯂꯤ ꯑꯃꯗꯤ ꯕ꯭ꯔꯦꯟꯕꯨ ꯗꯤꯖꯦꯅꯔꯦꯁꯟ ꯇꯧꯕꯗꯒꯤ ꯉꯥꯛꯊꯣꯛꯏ꯫ ꯀꯨꯝꯖꯥ 2017ꯀꯤ ꯁ꯭ꯇꯗꯤ ꯑꯃꯒꯤ ꯔꯤꯖꯜꯠꯁꯤꯡꯅ ꯎꯠꯂꯤ ꯃꯗꯨꯗꯤ ꯑꯦꯔꯣꯕꯤꯛ ꯑꯦꯛꯁꯔꯁꯥꯏꯁꯅ ꯑꯜꯖꯥꯏꯃꯔꯁ ꯗꯤꯖꯤꯖ ꯅꯥꯕ ꯀꯨꯏꯗ꯭ꯔꯤꯕ ꯃꯤꯑꯣꯏꯁꯤꯡꯒꯤ ꯃꯦꯃꯣꯔꯤ ꯐꯪꯁꯟ ꯐꯒꯠꯍꯟꯕ ꯉꯝꯃꯤ꯫ ꯑꯦꯔꯣꯕꯤꯛ ꯑꯦꯛꯁꯔꯁꯥꯏꯁ ꯇꯧꯕꯅ ꯃꯤꯑꯣꯏ ꯑꯃꯒꯤ ꯍꯥꯔꯠ ꯔꯦꯠ ꯍꯦꯟꯒꯠꯍꯜꯂꯤ ꯑꯃꯗꯤ ꯍꯥꯏꯔꯤꯕ ꯁꯥꯖꯦꯜ ꯃꯈꯜ ꯑꯁꯤꯗ ꯈꯣꯡꯅ ꯌꯥꯡꯅ ꯆꯠꯄ, ꯆꯦꯟꯕ, ꯂꯝ ꯂꯥꯞꯅ ꯆꯠꯄ, ꯏꯔꯣꯏꯕ, ꯖꯒꯣꯏ ꯁꯥꯕ ꯑꯁꯤꯅꯆꯤꯡꯕ ꯌꯥꯎꯕ ꯌꯥꯏ꯫ ꯑꯍꯨꯝꯁꯨꯕꯗ, ꯍꯤꯔꯤ ꯀꯣꯟꯕ ꯍꯥꯏꯕꯗꯤ ꯃꯦꯗꯤꯇꯦꯁꯟ꯫ ꯄꯨꯛꯅꯤꯡ ꯆꯪꯅ ꯍꯤꯔꯤ ꯀꯣꯟꯕꯅ ꯃꯦꯃꯣꯔꯤ ꯐꯒꯠꯍꯟꯕꯗ ꯃꯇꯦꯡ ꯄꯥꯡꯕ ꯌꯥꯏ꯫ ꯀꯨꯝꯖꯥ 2018ꯒꯤ ꯔꯤꯁꯔꯆ ꯑꯃꯒꯤ ꯑꯣꯊꯔꯅ ꯍꯥꯏꯈꯤꯕꯗ, ꯍꯤꯔꯤ ꯀꯣꯟꯕꯅ ꯕ꯭ꯔꯦꯟ ꯐꯪꯁꯟ ꯐꯒꯠꯍꯜꯂꯤ, ꯕ꯭ꯔꯦꯟ ꯗꯤꯖꯦꯅꯔꯦꯁꯟꯒꯤ ꯃꯥꯔꯀꯔꯁꯤꯡ ꯍꯟꯊꯍꯜꯂꯤ ꯑꯃꯗꯤ ꯋꯥꯔꯀꯤꯡ ꯃꯦꯃꯣꯔꯤ ꯑꯃꯁꯨꯡ ꯂꯣꯡ ꯇꯔꯝ ꯃꯦꯃꯣꯔꯤ ꯑꯅꯤꯃꯛꯁꯨ ꯐꯒꯠꯍꯜꯂꯤ ꯍꯥꯏꯕ ꯁ꯭ꯇꯗꯤ ꯀꯌꯥꯅ ꯎꯠꯂꯤ꯫ ꯔꯤꯁꯔꯆꯔꯁꯤꯡ ꯑꯗꯨꯅ ꯆꯥꯡ ꯅꯥꯏꯅ ꯍꯤꯔꯤ ꯀꯣꯟꯕꯒꯤ ꯊꯕꯛ ꯇꯧꯕ ꯃꯤꯑꯣꯏꯁꯤꯡ ꯑꯃꯁꯨꯡ ꯇꯧꯗꯕ ꯃꯤꯑꯣꯏꯁꯤꯡꯒꯤ ꯕ꯭ꯔꯦꯟꯁꯤꯡ ꯑꯣꯕꯖꯔꯕ ꯇꯧꯈꯤ꯫ ꯃꯈꯣꯏꯒꯤ ꯔꯤꯖꯜꯠꯁꯤꯡ ꯑꯗꯨꯅ ꯇꯥꯛꯏ ꯃꯗꯨꯗꯤ ꯍꯤꯔꯤ ꯀꯣꯟꯕꯒꯤ ꯍꯩꯅꯕꯤ ꯑꯃ ꯁꯥꯒꯠꯄꯅ ꯕ꯭ꯔꯦꯟꯒꯤ ꯄ꯭ꯂꯥꯁꯇꯤꯁꯤꯇꯤ ꯍꯦꯟꯒꯠꯍꯟꯕ ꯌꯥꯎꯕꯅ ꯕ꯭ꯔꯦꯟꯗ ꯂꯣꯡ ꯇꯔꯝꯒꯤ ꯑꯣꯏꯕ ꯑꯍꯣꯡꯕꯁꯤꯡ ꯂꯥꯛꯍꯟꯕ ꯌꯥꯏ꯫ ꯕ꯭ꯔꯦꯟꯒꯤ ꯄ꯭ꯂꯥꯁꯇꯤꯁꯤꯇꯤ ꯍꯦꯟꯒꯠꯍꯟꯕ ꯑꯁꯤꯅ ꯕ꯭ꯔꯦꯟꯕꯨ ꯃꯁꯥ ꯐꯅ ꯊꯝꯕ ꯃꯇꯦꯡ ꯄꯥꯡꯏ꯫ ꯃꯔꯤꯁꯨꯕꯗ, ꯃꯄꯨꯡ ꯐꯥꯅ ꯇꯨꯝꯕ꯫ ꯇꯨꯝꯕ ꯍꯥꯏꯕꯁꯤ ꯕ꯭ꯔꯦꯟꯒꯤ ꯍꯦꯜꯊꯀꯤꯗꯃꯛ ꯇꯉꯥꯏ ꯐꯗꯅ ꯆꯪꯗꯕ ꯌꯥꯗ꯭ꯔꯕ ꯑꯃꯅꯤ꯫ ꯍꯛꯆꯥꯡꯒꯤ ꯅꯦꯆꯔꯦꯜ ꯁ꯭ꯂꯤꯞ ꯁꯥꯏꯀꯜꯗ ꯑꯀꯥꯏꯕ ꯄꯤꯕ ꯃꯇꯝꯗ, ꯕ꯭ꯔꯦꯟ ꯃꯦꯃꯣꯔꯤ ꯁꯥꯒꯠꯄꯗ ꯁꯤꯖꯤꯟꯅꯕ ꯄ꯭ꯔꯣꯁꯦꯁꯁꯤꯡꯗ ꯑꯀꯥꯏꯕ ꯄꯤꯕ ꯃꯔꯝꯅ ꯀꯣꯒꯅꯤꯇꯤꯚ ꯏꯝꯄꯦꯌꯔꯃꯦꯟꯠꯁꯤꯡ ꯂꯥꯛꯍꯟꯕ ꯌꯥꯏ꯫ ꯃꯄꯨꯡ ꯃꯔꯩ ꯐꯥꯔꯕ ꯃꯤꯑꯣꯏ ꯑꯃꯒꯤꯗꯃꯛ ꯅꯨꯃꯤꯗꯥꯡꯒꯤ ꯃꯇꯝꯗ ꯃꯄꯨꯡ ꯐꯥꯅ ꯄꯣꯊꯥꯕ, ꯍꯥꯏꯕꯗꯤ ꯅꯨꯃꯤꯗꯥꯡ ꯑꯃꯗ ꯄꯨꯡ 7 ꯅꯠꯇ꯭ꯔꯒ 9 ꯇꯨꯝꯕꯅ ꯂꯣꯡ ꯇꯔꯝ ꯃꯦꯃꯣꯔꯤꯁꯤꯡ ꯁꯦꯝꯒꯠꯄ ꯑꯃꯗꯤ ꯇꯨꯡꯁꯤꯟꯗꯨꯅ ꯊꯝꯕꯒꯤ ꯊꯕꯛꯇ ꯕ꯭ꯔꯦꯟꯕꯨ ꯃꯇꯦꯡ ꯄꯥꯡꯏ꯫ ꯃꯉꯥꯁꯨꯕꯗ, ꯆꯤꯅꯤ ꯆꯥꯕꯒꯤ ꯆꯥꯡ ꯍꯟꯊꯕ꯫ ꯆꯤꯅꯤ ꯌꯥꯎꯕ ꯑꯆꯥ ꯑꯊꯛꯁꯤꯡ ꯑꯁꯤ ꯑꯍꯥꯟꯕꯗ ꯃꯍꯥꯎ ꯂꯩꯕ ꯑꯃꯗꯤ ꯑꯄꯦꯟꯕ ꯄꯣꯛꯂꯝꯕ ꯌꯥꯏ, ꯑꯗꯨꯕꯨ ꯃꯈꯣꯏ ꯑꯁꯤꯅ ꯅꯤꯡꯁꯤꯡꯕꯒꯤ ꯄꯥꯡꯒꯜ ꯃꯥꯡꯍꯜꯂꯛꯄꯗ ꯊꯧꯗꯥꯡ ꯑꯃ ꯂꯧꯔꯛꯄ ꯌꯥꯏ꯫ ꯀꯨꯝꯖꯥ 2017ꯇ ꯑꯦꯅꯤꯃꯦꯜ ꯃꯣꯗꯦꯜꯁꯤꯡꯗ ꯆꯠꯊꯈꯤꯕ ꯔꯤꯁꯔꯆ ꯑꯃꯅ ꯑꯊꯨꯝꯕ ꯃꯍꯤ ꯃꯅꯥꯏꯁꯤꯡ ꯆꯥꯡ ꯋꯥꯡꯅ ꯌꯥꯎꯕ ꯗꯥꯏꯠꯀ ꯑꯜꯖꯥꯏꯃꯔꯁ ꯗꯤꯖꯤꯖꯒꯤ ꯃꯔꯛꯇ ꯃꯔꯤ ꯑꯃ ꯂꯩꯅꯩ ꯍꯥꯏꯅ ꯄꯜꯂꯤ꯫ ꯔꯤꯁꯔꯆꯔꯁꯤꯡ ꯑꯗꯨꯅ ꯃꯁꯤꯒꯁꯨ ꯊꯦꯡꯅꯈꯤ ꯃꯗꯨꯗꯤ ꯍꯩ ꯃꯍꯤ ꯌꯥꯎꯅ ꯆꯤꯅꯤ ꯌꯥꯎꯕ ꯃꯍꯤ ꯃꯅꯥꯏꯁꯤꯡ ꯀꯥ ꯍꯦꯟꯅ ꯊꯛꯄꯒ ꯇꯣꯇꯦꯜ ꯕ꯭ꯔꯦꯟ ꯚꯣꯂ꯭ꯌꯨꯝ ꯍꯟꯊꯔꯛꯄꯒ ꯃꯔꯤ ꯑꯃ ꯂꯩꯅꯔꯝꯕ ꯌꯥꯏ꯫ ꯊꯧꯑꯣꯡ ꯑꯁꯤ ꯑꯜꯖꯥꯏꯃꯔꯁ ꯗꯤꯖꯤꯖꯅ ꯅꯥꯕ ꯍꯧꯒꯠꯂꯛꯄꯒꯤ ꯈꯨꯗꯝ ꯑꯃꯅꯤ꯫ ꯃꯍꯧꯁꯥꯒꯤ ꯑꯣꯏꯅ ꯊꯨꯝꯖꯔꯕ ꯆꯤꯟꯖꯥꯛꯁꯤꯡ, ꯈꯨꯗꯝ ꯑꯣꯏꯅ ꯎꯍꯩꯁꯤꯡ ꯑꯁꯤꯗꯤ ꯍꯛꯆꯥꯡꯗ ꯀꯥꯟꯅꯔꯕ ꯗꯥꯏꯠꯀꯤ ꯃꯇꯦꯡ ꯄꯥꯡꯁꯤꯟꯕ ꯄꯣꯠꯂꯝ ꯑꯃ ꯑꯣꯏ꯫ ꯑꯗꯨꯒ ꯆꯤꯅꯤ ꯍꯥꯞꯆꯤꯟꯗꯨꯅ ꯊꯨꯝꯍꯜꯂꯕ ꯊꯛꯅꯕ ꯃꯍꯤꯁꯤꯡ ꯑꯃꯗꯤ ꯑꯦꯗꯦꯗ ꯁꯨꯒꯔ ꯅꯠꯇ꯭ꯔꯒ ꯄ꯭ꯔꯣꯁꯦꯁ ꯇꯧꯔꯕ ꯆꯤꯅꯤ ꯌꯥꯎꯕ ꯆꯤꯟꯖꯥꯛꯁꯤꯡ ꯑꯩꯈꯣꯏꯅ ꯊꯥꯗꯣꯛꯄ ꯌꯥꯏ꯫ ꯇꯔꯨꯛꯁꯨꯕꯗ, ꯀꯦꯂꯣꯔꯤ ꯋꯥꯡꯅ ꯌꯥꯎꯕ ꯆꯤꯟꯖꯥꯛꯁꯤꯡ ꯊꯥꯗꯣꯛꯄ꯫ ꯑꯍꯦꯟꯕ ꯆꯤꯅꯤꯒꯤ ꯐꯪꯐꯝ ꯑꯣꯏꯔꯤꯕ ꯄꯣꯠꯂꯝꯁꯤꯡ ꯀꯛꯊꯕꯒ ꯂꯣꯏꯅꯅ ꯑꯄꯨꯟꯕ ꯀꯦꯂꯣꯔꯤꯒꯤ ꯆꯥꯡ ꯍꯟꯊꯅ ꯆꯥꯕꯅꯁꯨ ꯕ꯭ꯔꯦꯟꯕꯨ ꯉꯥꯛꯊꯣꯛꯄꯗ ꯃꯇꯦꯡ ꯄꯥꯡꯕ ꯌꯥꯏ꯫ ꯔꯤꯁꯔꯆꯔꯁꯤꯡꯅ ꯍꯥꯏꯔꯤ ꯃꯗꯨꯗꯤ ꯀꯦꯂꯣꯔꯤ ꯋꯥꯡꯅ ꯌꯥꯎꯕ ꯗꯥꯏꯠꯁꯤꯡꯅ ꯃꯦꯃꯣꯔꯤ ꯄꯥꯡꯒꯜ ꯁꯣꯟꯊꯍꯜꯂꯤ ꯑꯃꯗꯤ ꯑꯣꯕꯦꯁꯤꯇꯤꯁꯨ ꯑꯣꯏꯍꯜꯂꯛꯏ꯫ ꯃꯦꯃꯣꯔꯤꯗ ꯑꯦꯐꯦꯛꯁꯤꯡ ꯄꯤꯔꯛꯂꯤꯕ ꯑꯁꯤ ꯀꯦꯂꯣꯔꯤ ꯋꯥꯡꯕ ꯗꯥꯏꯠꯁꯤꯡꯅ ꯕ꯭ꯔꯦꯟꯒꯤ ꯑꯀꯛꯅꯕ ꯃꯐꯝꯁꯤꯡꯗ ꯏꯟꯐ꯭ꯂꯦꯃꯦꯁꯟ ꯊꯣꯛꯍꯟꯕꯗꯒꯤ ꯑꯣꯏꯔꯝꯕ ꯌꯥꯏ ꯍꯥꯏꯔꯤ꯫ ꯍꯤꯔꯝ ꯑꯁꯤꯒꯤ ꯃꯇꯥꯡꯗ ꯆꯠꯊꯈꯤꯕ ꯔꯤꯁꯔꯆ ꯑꯌꯥꯝꯕ ꯁꯥꯁꯤꯡꯗ ꯆꯠꯊꯈꯤꯕ ꯑꯣꯏꯔꯒꯁꯨ, ꯀꯨꯝꯖꯥ 2009ꯗ ꯆꯠꯊꯈꯤꯕ ꯁ꯭ꯇꯗꯤ ꯑꯃꯅ ꯀꯦꯂꯣꯔꯤꯁꯤꯡꯒꯤ ꯆꯥꯡ ꯍꯟꯊꯍꯟꯕꯅ ꯃꯤꯑꯣꯏꯕꯒꯤ ꯃꯦꯃꯣꯔꯤ ꯐꯒꯠꯍꯟꯕ ꯉꯝꯕꯔꯥ ꯍꯥꯏꯕ ꯌꯦꯡꯈꯤ꯫ ꯃꯁꯥꯒꯤ ꯆꯍꯤ ꯆꯥꯡꯆꯠꯇ 55 ꯑꯣꯏꯕ ꯅꯨꯄꯤ ꯄꯥꯔꯇꯤꯁꯤꯄꯦꯟꯠꯁꯤꯡꯗ ꯀꯦꯂꯣꯔꯤ ꯆꯥꯕꯒꯤ ꯆꯥꯡ 30% ꯍꯟꯊꯍꯟꯈꯤ꯫ ꯃꯗꯨꯒꯤ ꯚꯔꯕꯦꯜ ꯃꯦꯃꯣꯔꯤ ꯁ꯭ꯀꯣꯔꯁꯤꯡ ꯁꯤꯡꯊꯥꯅꯤꯡꯉꯥꯏ ꯑꯣꯏꯕ ꯆꯥꯡꯗ ꯐꯒꯠꯂꯛꯄ ꯊꯦꯡꯅꯈꯤ, ꯑꯗꯨꯒ ꯍꯥꯏꯔꯤꯕ ꯗꯥꯏꯠ ꯑꯗꯨ ꯈ꯭ꯋꯥꯏꯗꯒꯤ ꯅꯤꯡꯊꯤꯅ ꯉꯥꯛꯄ ꯉꯝꯕ ꯃꯤꯑꯣꯏꯁꯤꯡꯗꯅ ꯀꯥꯟꯅꯕ ꯑꯗꯨ ꯈ꯭ꯋꯥꯏꯗꯒꯤ ꯍꯦꯟꯅ ꯐꯪꯈꯤ꯫ ꯇꯔꯦꯠꯁꯨꯕꯗ, ꯀꯦꯐꯤꯟ ꯁꯤꯖꯤꯟꯅꯕꯒꯤ ꯆꯥꯡ ꯍꯦꯟꯒꯠꯄ꯫ ꯀꯦꯐꯤꯟ ꯅꯠꯇ꯭ꯔꯒ ꯒ꯭ꯔꯤꯟ ꯇꯤꯒꯨꯝꯕ ꯁꯣꯔꯁꯁꯤꯡꯗꯒꯤ ꯐꯪꯕ ꯀꯦꯐꯤꯟ ꯑꯁꯤ ꯃꯦꯃꯣꯔꯤꯒꯤꯗꯃꯛ ꯀꯥꯟꯅꯕ ꯐꯪꯕ ꯌꯥꯏ꯫ ꯀꯨꯝꯖꯥ 2014ꯒꯤ ꯁ꯭ꯇꯗꯤ ꯑꯃꯗ ꯃꯦꯃꯣꯔꯤ ꯇꯦꯁ ꯑꯃꯒꯤ ꯃꯇꯨꯡꯗ ꯀꯦꯐꯤꯟ ꯊꯛꯄꯅ ꯄꯥꯔꯇꯤꯁꯤꯄꯦꯟꯠꯁꯤꯡꯒꯤ ꯕ꯭ꯔꯦꯟꯗ ꯃꯦꯃꯣꯔꯤꯁꯤꯡ ꯃꯇꯝ ꯁꯥꯡꯅ ꯁ꯭ꯇꯣꯔ ꯇꯧꯕꯗ ꯃꯇꯦꯡ ꯅꯤꯡꯊꯤꯅ ꯄꯥꯡꯏ ꯍꯥꯏꯕ ꯑꯣꯊꯔꯁꯤꯡꯅ ꯊꯦꯡꯅꯈꯤ꯫ ꯄꯨꯡ 24 ꯃꯃꯥꯡꯒꯤ ꯊꯧꯗꯣꯛꯁꯤꯡ ꯅꯤꯡꯁꯤꯡꯕꯒꯤ ꯇꯦꯁꯁꯤꯡꯗ ꯀꯦꯐꯤꯟ ꯃꯤꯂꯤꯒ꯭ꯔꯥꯝ 200 ꯁꯤꯖꯤꯟꯅꯕ ꯃꯤꯑꯣꯏꯁꯤꯡꯅ ꯁꯤꯖꯤꯟꯅꯗꯕ ꯃꯤꯑꯣꯏꯁꯤꯡꯗꯒꯤ ꯁ꯭ꯀꯣꯔ ꯍꯦꯟꯅ ꯐꯪꯈꯤ ꯍꯥꯏꯔꯤ꯫ ꯀꯦꯐꯤꯟꯅ ꯁꯣꯔꯠ ꯇꯔꯝ ꯃꯦꯃꯣꯔꯤꯕꯨꯁꯨ ꯐꯒꯠꯍꯟꯕ ꯌꯥꯏ꯫ ꯐ꯭ꯔꯟꯇꯤꯌꯔ ꯁꯥꯏꯀꯣꯂꯣꯖꯤꯗ ꯄꯕ꯭ꯂꯤꯁ ꯇꯧꯈꯤꯕ ꯁ꯭ꯇꯗꯤ ꯑꯃꯗ ꯑꯌꯨꯛꯇ ꯀꯦꯐꯤꯟ ꯁꯤꯖꯤꯟꯅꯕꯅ ꯅꯍꯥ ꯑꯣꯏꯔꯤꯕ ꯑꯦꯗꯜꯠꯁꯤꯡꯗ ꯁꯣꯔꯠ ꯇꯔꯝ ꯃꯦꯃꯣꯔꯤ ꯐꯒꯠꯂꯛꯄ ꯊꯦꯡꯅꯈꯤ꯫ ꯅꯤꯄꯥꯟꯁꯨꯕꯗ, ꯗꯥꯔꯛ ꯆꯣꯀ꯭ꯂꯦꯠ ꯆꯥꯕ꯫ ꯗꯥꯔꯛ ꯆꯣꯀ꯭ꯂꯦꯠ ꯆꯥꯕ ꯍꯥꯏꯕꯁꯤ ꯃꯔꯝ ꯆꯥꯗꯕ ꯊꯧꯑꯣꯡ ꯑꯃ ꯃꯥꯟꯕ ꯌꯥꯏ, ꯑꯗꯨꯕꯨ ꯃꯁꯤꯅ ꯃꯤꯑꯣꯏꯕ ꯑꯃꯒꯤ ꯅꯤꯡꯁꯤꯡꯕ ꯉꯝꯕꯒꯤ ꯄꯥꯡꯒꯜ ꯐꯒꯠꯍꯟꯕ ꯌꯥꯏ꯫ ꯀꯨꯝꯖꯥ 2011ꯒꯤ ꯁ꯭ꯇꯗꯤ ꯑꯃꯅ ꯎꯠꯈꯤ ꯃꯗꯨꯗꯤ ꯆꯣꯀ꯭ꯂꯦꯠꯇ ꯌꯥꯎꯕ ꯑꯦꯛꯇꯤꯚ ꯀꯝꯄꯣꯅꯦꯟꯠꯁꯤꯡ ꯑꯣꯏꯔꯤꯕ ꯀꯣꯀꯣꯋꯥ ꯐ꯭ꯂꯦꯚꯣꯅꯣꯏꯗꯁꯤꯡꯅ ꯕ꯭ꯔꯦꯟ ꯐꯪꯁꯟ ꯐꯒꯠꯍꯟꯕꯗ ꯃꯇꯦꯡ ꯄꯥꯡꯏ꯫ ꯁ꯭ꯄꯦꯁꯤꯑꯦꯜ ꯃꯦꯃꯣꯔꯤ ꯇꯦꯁꯇꯤꯡ ꯇꯧꯕꯗ ꯗꯥꯔꯛ ꯆꯣꯀ꯭ꯂꯦꯠ ꯆꯥꯕ ꯃꯤꯑꯣꯏꯁꯤꯡꯅ ꯆꯥꯗꯕ ꯃꯤꯑꯣꯏꯁꯤꯡꯗꯒꯤ ꯍꯦꯟꯅ ꯅꯤꯡꯊꯤꯅ ꯄꯔꯐꯣꯔꯝ ꯇꯧꯈꯤ꯫ ꯔꯤꯁꯔꯆꯔꯁꯤꯡꯅ ꯊꯦꯡꯅꯈꯤ ꯃꯗꯨꯗꯤ ꯀꯣꯀꯣꯋꯥ ꯐ꯭ꯂꯦꯚꯣꯅꯣꯏꯗꯁꯤꯡꯅ ꯕ꯭ꯔꯦꯟꯒꯤ ꯏ ꯆꯦꯟꯕꯒꯤ ꯆꯥꯡ ꯐꯒꯠꯍꯜꯂꯤ꯫ ꯃꯁꯤ ꯍꯥꯏꯕꯒ ꯂꯣꯏꯅꯅ ꯗꯥꯏꯠꯇ ꯆꯤꯅꯤ ꯍꯦꯟꯅ ꯍꯥꯞꯇꯕ ꯍꯥꯏꯕ ꯑꯁꯤ ꯃꯔꯨ ꯑꯣꯏ꯫ ꯃꯔꯝ ꯑꯗꯨꯅ ꯑꯩꯈꯣꯏꯅ ꯌꯥꯝꯗ꯭ꯔꯕꯗ ꯀꯣꯀꯣꯋꯥ 92% ꯌꯥꯎꯕ ꯗꯥꯔꯛ ꯆꯣꯀ꯭ꯂꯦꯠ ꯆꯥꯅꯕ ꯍꯣꯠꯅꯒꯗꯕꯅꯤ ꯑꯃꯗꯤ ꯑꯦꯗꯦꯗ ꯁꯨꯒꯔ ꯌꯥꯎꯕ ꯀꯣꯀꯣꯋꯥ ꯆꯥꯔꯣꯏꯗꯕꯅꯤ꯫ ꯃꯥꯄꯜꯁꯨꯕꯗ, ꯅꯤꯡꯁꯤꯡꯕꯒꯤ ꯄꯥꯡꯒꯜ ꯁꯣꯟꯊꯍꯜꯂꯛꯄꯒꯤ ꯔꯤꯁꯛ ꯐꯦꯛꯇꯔꯁꯤꯡ꯫ ꯅꯤꯡꯁꯤꯡꯕꯒꯤ ꯄꯥꯡꯒꯜ ꯁꯣꯠꯊꯔꯛꯄꯒꯤ ꯊꯧꯑꯣꯡ ꯑꯁꯤ ꯔꯤꯁꯛ ꯐꯦꯛꯇꯔ ꯈꯔꯅ ꯃꯔꯝ ꯑꯣꯏꯔꯒ ꯑꯇꯣꯞꯄ ꯃꯤꯑꯣꯏꯁꯤꯡꯗꯒꯤꯗꯤ ꯃꯤꯑꯣꯏ ꯈꯔꯅ ꯍꯦꯟꯅ ꯃꯥꯌꯣꯛꯅꯕ ꯌꯥꯏ꯫ ꯃꯤꯑꯣꯏ ꯑꯃꯅ ꯀꯟꯇ꯭ꯔꯣꯜ ꯇꯧꯕ ꯉꯝꯗꯕ ꯔꯤꯁꯛ ꯐꯦꯛꯇꯔꯁꯤꯡꯁꯨ ꯂꯩ꯫ ꯈꯨꯗꯝ ꯑꯣꯏꯅ, ꯖꯦꯅꯦꯇꯤꯛꯁ ꯄꯟꯕ ꯌꯥꯏ꯫ ꯃꯤꯑꯣꯏ ꯈꯔꯗꯤ ꯑꯜꯖꯥꯏꯃꯔꯁꯀꯨꯝꯕ ꯀꯟꯗꯤꯁꯟꯁꯤꯡ ꯅꯥꯕ ꯌꯥꯕꯒꯤ ꯔꯤꯁꯛ ꯍꯦꯟꯅ ꯋꯥꯡꯏ꯫ ꯑꯁꯤꯒꯨꯝꯕ ꯀꯟꯗꯤꯁꯟꯁꯤꯡ ꯑꯁꯤꯅ ꯕ꯭ꯔꯦꯟ ꯑꯃꯁꯨꯡ ꯃꯦꯃꯣꯔꯤꯗ ꯌꯥꯝꯅ ꯆꯥꯎꯅ ꯑꯀꯥꯏꯕ ꯄꯤ꯫ ꯑꯗꯨꯒ ꯑꯇꯣꯞꯄ ꯀꯦꯁ ꯈꯔꯗꯤ ꯃꯦꯃꯣꯔꯤ ꯐꯒꯠꯍꯜꯂꯛꯇꯅꯕꯒꯤ ꯔꯤꯁꯛꯁꯤꯡ ꯑꯗꯨ ꯍꯟꯊꯍꯟꯕ ꯉꯝꯕ ꯌꯥꯏ꯫ ꯔꯤꯐꯥꯏꯟ ꯁꯨꯒꯔ ꯑꯃꯁꯨꯡ ꯐꯦꯠꯀꯤ ꯆꯥꯡ ꯋꯥꯡꯅ ꯌꯥꯎꯕ ꯗꯥꯏꯠ ꯆꯥꯕ ꯑꯃꯗꯤ ꯍꯤꯞꯇꯨꯅ ꯐꯝꯗꯨꯅ ꯑꯌꯥꯝꯕ ꯂꯩꯕ ꯄꯨꯟꯁꯤ ꯃꯔꯦꯜ ꯑꯃꯗ ꯂꯦꯟꯕꯅ ꯀꯥꯎꯒꯟꯕꯒꯤ ꯔꯤꯁꯛ ꯍꯦꯟꯒꯠꯍꯟꯕ ꯌꯥꯏ꯫ ꯍꯛꯆꯥꯡꯗ ꯀꯥꯟꯅꯒꯗꯕ ꯕꯦꯂꯦꯟꯁ ꯗꯥꯏꯠ ꯆꯥꯕ ꯑꯃꯗꯤ ꯍꯛꯆꯥꯡ ꯁꯥꯖꯦꯜ ꯆꯥꯡ ꯅꯥꯏꯅ ꯇꯧꯕꯅ ꯄꯨꯛꯅꯤꯡ ꯋꯥꯈꯜ ꯊꯧꯅ ꯊꯝꯕꯗ ꯑꯃꯗꯤ ꯀꯥꯎꯒꯟꯕ ꯍꯟꯊꯍꯟꯕꯗ ꯃꯇꯦꯡ ꯄꯥꯡꯕ ꯉꯝꯃꯤ꯫ ꯌꯣꯡꯆꯥꯛ ꯆꯥꯕꯒꯤ ꯀꯥꯟꯅꯕꯁꯤꯡ꯫ ꯌꯣꯡꯆꯥꯛ ꯂꯝꯗꯝ ꯑꯁꯤꯒꯤ ꯃꯤꯑꯣꯏ ꯑꯌꯥꯝꯕꯅ ꯌꯥꯝꯅ ꯄꯥꯝꯅ ꯆꯥꯅꯕ ꯆꯤꯟꯖꯥꯛ ꯑꯃꯅꯤ꯫ ꯌꯣꯡꯆꯥꯛꯀ ꯑꯂꯨꯒ ꯏꯔꯣꯟꯕꯒꯤ ꯃꯊꯦꯜ ꯑꯃ ꯌꯥꯎꯔꯕꯗꯤ ꯑꯇꯩ ꯃꯊꯦꯜ ꯌꯥꯎꯗ꯭ꯔꯕꯁꯨ ꯌꯥꯔꯦ ꯍꯥꯏꯅꯔꯤꯕꯅꯤ꯫ ꯏꯔꯣꯟꯕ ꯈꯛꯇꯪ ꯅꯠꯇꯅ ꯇꯣꯉꯥꯟ ꯇꯣꯉꯥꯟꯕ ꯃꯑꯣꯡ ꯀꯌꯥꯗ ꯆꯥꯕ ꯌꯣꯡꯆꯥꯛ ꯑꯃꯗꯤ ꯌꯣꯡꯆꯥꯛꯀꯤ ꯄꯣꯠꯊꯣꯛꯁꯤꯡꯅ ꯍꯛꯆꯥꯡꯗ ꯀꯔꯤ ꯀꯔꯤ ꯀꯥꯟꯅꯕ ꯄꯤꯕꯒꯦ ꯍꯥꯏꯕꯗꯨ ꯀꯌꯥ ꯈꯪꯅꯗ꯭ꯔꯤ꯫ ꯁꯦꯝꯒ ꯌꯦꯡꯅꯔꯨꯕꯗ ꯌꯣꯡꯆꯥꯛꯇ ꯄ꯭ꯔꯣꯇꯤꯟꯒꯤ ꯆꯥꯡ ꯁꯔꯨꯛ 4, ꯀꯥꯔꯕꯣꯍꯥꯏꯗ꯭ꯔꯦꯠꯀꯤ ꯆꯥꯡ ꯁꯔꯨꯛ 2, ꯐꯣꯁꯐꯣꯔꯁꯀꯤ ꯆꯥꯡ ꯁꯔꯨꯛ 3, ꯚꯤꯇꯥꯃꯤꯟ A ꯑꯃꯗꯤ ꯑꯥꯏꯔꯟꯒꯤ ꯆꯥꯡ ꯁꯔꯨꯛ 5, ꯂꯣꯏꯅꯅ ꯚꯤꯇꯥꯃꯤꯟ ꯑꯃꯗꯤ ꯃꯤꯅꯔꯦꯜꯁꯤꯡ ꯁꯔꯨꯛ 2 ꯍꯦꯟꯅ ꯌꯥꯎꯏ꯫ ꯌꯣꯡꯆꯥꯛ ꯆꯥꯕꯗꯒꯤ ꯐꯪꯕ ꯍꯛꯁꯦꯜꯒꯤ ꯑꯣꯏꯕ ꯀꯥꯟꯅꯕ ꯈꯔ ꯍꯥꯏꯖꯒꯦ꯫ ꯑꯍꯥꯟꯕꯗ, ꯗꯤꯄ꯭ꯔꯦꯁꯟ꯫ ꯃꯥꯏꯅ ꯆꯠꯊꯕ ꯁ꯭ꯇꯗꯤ ꯑꯃꯒꯤ ꯃꯇꯨꯡ ꯏꯟꯅ, ꯗꯤꯄ꯭ꯔꯦꯁꯟ ꯅꯥꯕ ꯃꯤꯑꯣꯏꯁꯤꯡꯅ ꯌꯣꯡꯆꯥꯛ ꯆꯥꯕꯗ ꯐꯤꯕꯝ ꯐꯒꯠꯄ ꯊꯦꯡꯅꯈꯤ꯫ ꯃꯁꯤ ꯌꯣꯡꯆꯥꯛꯇ ꯇ꯭ꯔꯤꯞꯇꯣꯐꯥꯟ ꯀꯧꯕ ꯄ꯭ꯔꯣꯇꯤꯟ ꯃꯈꯜ ꯑꯃ ꯌꯥꯎꯕꯅꯅꯤ꯫ ꯄ꯭ꯔꯣꯇꯤꯟ ꯃꯈꯜ ꯑꯁꯤ ꯍꯛꯆꯥꯡꯒꯤ ꯁꯦꯔꯣꯇꯣꯅꯤꯟ ꯑꯣꯟꯊꯣꯛꯏ꯫ ꯁꯦꯔꯣꯇꯣꯅꯤꯟ ꯑꯁꯤꯅ ꯋꯥꯈꯜ ꯄꯨꯛꯅꯤꯡ ꯅꯨꯡꯉꯥꯏꯍꯟꯗꯨꯅ ꯑꯃꯗꯤ ꯄꯣꯊꯥꯍꯟꯗꯨꯅ ꯅꯨꯡꯉꯥꯏꯕ ꯐꯥꯎꯍꯜꯂꯤ꯫ ꯑꯅꯤꯁꯨꯕꯗ, PMS, ꯍꯥꯏꯕꯗꯤ ꯄ꯭ꯔꯤꯃꯦꯟꯁꯇ꯭ꯔꯨꯑꯦꯜ ꯁꯤꯟꯗ꯭ꯔꯣꯝ꯫ ꯄ꯭ꯔꯤꯃꯦꯟꯁꯇ꯭ꯔꯨꯑꯦꯜ ꯁꯤꯟꯗ꯭ꯔꯣꯝꯁꯤꯡꯒꯤꯗꯃꯛ ꯍꯤꯗꯥꯛ ꯆꯥꯕꯒꯤ ꯃꯍꯨꯠꯇ ꯌꯣꯡꯆꯥꯛ ꯆꯥꯕ ꯌꯥꯝꯅ ꯀꯥꯟꯅꯩ꯫ ꯌꯣꯡꯆꯥꯛꯇ ꯚꯤꯇꯥꯃꯤꯟ B6 ꯌꯥꯎꯏ꯫ ꯃꯁꯤꯅ ꯏꯗ ꯌꯥꯎꯕ ꯆꯤꯅꯤꯒꯤ ꯆꯥꯡ ꯃꯦꯅꯦꯖ ꯇꯧꯗꯨꯅ ꯋꯥꯈꯜ ꯅꯨꯡꯉꯥꯏꯍꯟꯕꯗ ꯃꯇꯦꯡ ꯄꯥꯡꯏ꯫ ꯑꯍꯨꯝꯁꯨꯕꯗ, ꯑꯦꯅꯤꯃꯤꯌꯥ꯫ ꯌꯣꯡꯆꯥꯛꯇ ꯑꯥꯏꯔꯟ ꯃꯔꯥꯡ ꯀꯥꯏꯅ ꯌꯥꯎꯕ ꯃꯔꯝꯅ ꯏꯗ ꯍꯦꯃꯣꯒ꯭ꯂꯣꯕꯤꯟꯒꯤ ꯆꯥꯡ ꯍꯦꯟꯒꯠꯍꯟꯕ ꯃꯔꯝꯅ ꯑꯦꯅꯤꯃꯤꯌꯥ ꯐꯍꯟꯕꯗ ꯃꯇꯦꯡ ꯄꯥꯡꯏ꯫ ꯃꯔꯤꯁꯨꯕꯗ, ꯕ꯭ꯂꯗ ꯄ꯭ꯔꯦꯁꯔ꯫ ꯌꯣꯡꯆꯥꯛ ꯃꯔꯨꯗ ꯄꯣꯇꯥꯁꯤꯌꯝ ꯃꯔꯥꯡ ꯀꯥꯏꯅ ꯌꯥꯎꯏ, ꯑꯗꯨꯒ ꯊꯨꯝꯒꯤ ꯆꯥꯡꯗꯤ ꯌꯥꯝꯅ ꯍꯟꯊꯅ ꯌꯥꯎꯏ꯫ ꯃꯔꯝ ꯑꯁꯤꯅ ꯕ꯭ꯂꯗ ꯄ꯭ꯔꯦꯁꯔ ꯍꯦꯟꯒꯠꯍꯟꯗꯅ ꯊꯝꯕꯒꯤꯗꯃꯛꯇꯗꯤ ꯌꯣꯡꯆꯥꯛ ꯑꯁꯤ ꯌꯥꯝꯅ ꯀꯥꯟꯅꯩ꯫ ꯌꯣꯡꯆꯥꯛꯅ ꯕ꯭ꯂꯗ ꯄ꯭ꯔꯦꯁꯔ ꯂꯦꯚꯦꯜ ꯀꯟꯇ꯭ꯔꯣꯜ ꯇꯧꯕ ꯑꯃꯗꯤ ꯍꯥꯔꯠ ꯑꯦꯇꯦꯛ ꯇꯧꯕꯗꯒꯤ ꯉꯥꯛꯊꯣꯛꯄ ꯉꯝꯕꯒꯤ ꯃꯇꯥꯡꯗ ꯏꯟꯗꯁꯇ꯭ꯔꯤꯁꯤꯡꯅ ꯑꯣꯐꯤꯁꯤꯌꯦꯜ ꯑꯣꯏꯅ ꯀ꯭ꯂꯦꯝ ꯇꯧꯕꯗ US Food and Drug Administrationꯅ ꯑꯌꯥꯕ ꯄꯤꯕ ꯂꯩꯈ꯭ꯔꯦ꯫ ꯃꯉꯥꯁꯨꯕꯗ, ꯕ꯭ꯔꯦꯟꯒꯤ ꯃꯄꯥꯡꯒꯜ꯫ ꯄꯣꯇꯥꯁꯤꯌꯝ ꯃꯔꯥꯡ ꯀꯥꯏꯅ ꯌꯥꯎꯕ ꯍꯩ ꯔꯥꯅ ꯃꯍꯩꯔꯣꯏꯁꯤꯡ ꯃꯤꯠꯁꯤꯡ ꯅꯥꯁꯤꯡꯕ ꯑꯃꯗꯤ ꯃꯦꯃꯣꯔꯤ ꯍꯦꯟꯒꯠꯍꯟꯕ ꯃꯔꯝꯅ ꯃꯍꯩ ꯃꯁꯤꯡ ꯇꯝꯕꯗ ꯀꯥꯟꯅꯕ ꯄꯤ ꯍꯥꯏꯅ ꯔꯤꯁꯔꯆꯔꯁꯤꯡꯗꯒꯤ ꯈꯪꯕ ꯉꯝꯂꯦ꯫ ꯇꯔꯨꯛꯁꯨꯕꯗ, ꯀꯟꯁꯇꯤꯄꯦꯁꯟ ꯍꯥꯏꯕꯗꯤ ꯈꯣꯡ ꯍꯥꯝꯕ ꯌꯥꯗꯕ꯫ ꯐꯥꯏꯕꯔ ꯍꯥꯏꯕꯗꯤ ꯃꯁꯤꯡꯒꯤ ꯆꯥꯡ ꯋꯥꯡꯅ ꯌꯥꯎꯕ ꯃꯔꯝꯅ ꯌꯣꯡꯆꯥꯛ ꯆꯥꯡ ꯅꯥꯏꯅ ꯆꯥꯔꯕꯗꯤ ꯈꯣꯡ ꯍꯥꯝꯕ ꯅꯨꯡꯉꯥꯏꯍꯜꯂꯤ꯫ ꯇꯔꯦꯠꯁꯨꯕꯗ, ꯍꯦꯡꯑꯣꯚꯔ꯫ ꯍꯦꯡꯑꯣꯚꯔ ꯊꯨꯅ ꯐꯅꯕ ꯄꯥꯝꯕꯩꯗꯤ ꯌꯣꯡꯆꯥꯛꯀꯤ ꯃꯤꯜꯛ ꯁꯦꯛꯇ ꯈꯣꯏꯍꯤ ꯍꯥꯞꯂꯒ ꯊꯛꯄ ꯑꯁꯤꯅꯤ꯫ ꯌꯣꯡꯆꯥꯛꯅ ꯈꯣꯏꯍꯤꯒꯤ ꯃꯇꯦꯡꯒ ꯂꯣꯏꯅꯅ ꯆꯈꯥꯎꯕꯨ ꯄꯣꯊꯥꯍꯜꯂꯤ, ꯕ꯭ꯂꯗ ꯁꯨꯒꯔ ꯂꯦꯚꯦꯜꯒꯤ ꯆꯥꯡ ꯆꯥꯅ ꯊꯝꯃꯤ, ꯑꯗꯨꯒ ꯁꯪꯒꯣꯝꯅ ꯍꯛꯆꯥꯡꯕꯨ ꯄꯣꯊꯥꯍꯟꯕꯒ ꯂꯣꯏꯅꯅ ꯔꯤꯍꯥꯏꯗ꯭ꯔꯦꯠ ꯇꯧꯏ꯫ ꯅꯤꯄꯥꯟꯁꯨꯕꯗ, ꯊꯥꯖꯤꯟ ꯁꯧꯒꯠꯄ꯫ ꯌꯣꯡꯆꯥꯛꯅ ꯍꯛꯆꯥꯡ ꯃꯅꯨꯡꯗ ꯅꯦꯆꯔꯦꯜ ꯑꯦꯟꯇꯥꯁꯤꯗꯀꯤ ꯏꯐꯦꯛ ꯄꯨꯊꯣꯛꯏ꯫ ꯊꯥꯖꯤꯟ ꯁꯧꯒꯠꯄ ꯃꯇꯝꯗ ꯌꯣꯡꯆꯥꯛ ꯆꯥꯔꯕꯗꯤ ꯀꯥꯟꯅꯕ ꯐꯪꯏ꯫ ꯃꯥꯄꯜꯁꯨꯕꯗ, ꯃꯣꯔꯅꯤꯡ ꯁꯤꯛꯅꯦꯁ꯫ ꯆꯥꯛ ꯆꯥꯗꯕ ꯃꯇꯝꯗ ꯌꯣꯡꯆꯥꯛ ꯆꯥꯕꯅ ꯏꯗ ꯌꯥꯎꯕ ꯒ꯭ꯂꯨꯀꯣꯁꯀꯤ ꯆꯥꯡ ꯋꯥꯡꯍꯜꯂꯤ꯫ ꯃꯁꯤꯅ ꯅꯨꯄꯤꯁꯤꯡꯗ ꯃꯣꯔꯅꯤꯡ ꯁꯤꯛꯅꯦꯁꯀꯤ ꯅꯨꯡꯉꯥꯏꯇꯕ ꯀꯣꯛꯍꯜꯂꯤ꯫ 10ꯁꯨꯕꯗ, ꯀꯥꯡꯅ ꯆꯤꯛꯄ꯫ ꯇꯤꯜ ꯀꯥꯡꯅ ꯆꯤꯛꯇꯅꯕ ꯀ꯭ꯔꯤꯝ ꯂꯩꯗ꯭ꯔꯤꯉꯩꯒꯤ ꯃꯃꯥꯡꯗ ꯇꯤꯜ ꯀꯥꯡꯅ ꯆꯤꯛꯈꯤꯕ ꯃꯐꯝꯗ ꯌꯣꯡꯆꯥꯛ ꯃꯀꯨꯒꯤ ꯃꯅꯨꯡ ꯊꯪꯕ ꯁꯔꯨꯛꯇ ꯌꯥꯎꯕ ꯑꯃꯣꯟꯕ ꯄꯣꯠꯁꯛꯇꯨꯅ ꯇꯩꯕꯤꯌꯨ꯫ ꯃꯤꯑꯣꯏ ꯀꯌꯥꯗꯗꯤ ꯃꯁꯤꯅ ꯑꯄꯣꯝꯕ ꯍꯟꯊꯍꯟꯕꯒ ꯂꯣꯏꯅꯅ ꯍꯥꯀꯠꯆꯕ, ꯆꯩꯅꯥꯈꯣꯜꯅꯆꯤꯡꯕꯁꯤꯡꯁꯨ ꯍꯟꯊꯍꯜꯂꯤ꯫ 11ꯁꯨꯕꯗ, ꯅꯔꯚꯁ ꯍꯥꯏꯕꯗꯤ ꯁꯤꯡꯂꯤ꯫ ꯌꯣꯡꯆꯥꯛꯇ ꯚꯤꯇꯥꯃꯤꯟ B ꯆꯥꯡ ꯋꯥꯡꯅ ꯌꯥꯎꯏ꯫ ꯃꯁꯤꯅ ꯁꯦꯟꯇ꯭ꯔꯦꯜ ꯅꯔꯚ ꯁꯤꯁꯇꯦꯝ ꯔꯤꯂꯦꯛꯁ ꯇꯧꯍꯟꯕꯗ ꯃꯇꯦꯡ ꯄꯥꯡꯏ꯫ 12ꯁꯨꯕꯗ, ꯃꯩꯈꯨ ꯁꯤꯖꯤꯟꯅꯕ꯫ ꯃꯤꯑꯣꯏ ꯑꯃꯅ ꯃꯩꯈꯨ ꯁꯤꯖꯤꯟꯅꯕ ꯇꯣꯛꯅꯕ ꯍꯣꯠꯅꯕꯗ ꯌꯣꯡꯆꯥꯛ ꯆꯥꯕꯅ ꯀꯥꯟꯅꯕ ꯄꯤ꯫ ꯌꯣꯡꯆꯥꯛꯇ ꯚꯤꯇꯥꯃꯤꯟ B6, B12, potassium ꯑꯃꯗꯤ ꯃꯦꯒꯅꯦꯁꯤꯌꯝ ꯌꯥꯎꯕꯅ ꯍꯛꯆꯥꯡꯗ ꯅꯤꯀꯣꯇꯤꯟ ꯋꯤꯗ꯭ꯔꯣꯋꯦꯜꯒꯤ ꯂꯥꯏꯑꯣꯡꯁꯤꯡ ꯂꯥꯛꯍꯟꯗꯦ꯫ 13ꯁꯨꯕꯗ, ꯁ꯭ꯇ꯭ꯔꯦꯁ꯫ ꯄꯣꯇꯥꯁꯤꯌꯝ ꯑꯁꯤ ꯍꯥꯔꯠꯕꯤꯠ ꯁ꯭ꯇꯦꯕꯤꯂꯥꯏꯖ ꯇꯧꯕ, ꯕ꯭ꯔꯦꯟꯗ ꯑꯣꯛꯁꯤꯖꯦꯟ ꯌꯧꯍꯟꯕ ꯑꯃꯗꯤ ꯃꯤꯑꯣꯏꯕꯒꯤ ꯍꯛꯆꯥꯡꯗ ꯏꯁꯤꯡꯒꯤ ꯆꯥꯡ ꯃꯦꯅꯦꯖ ꯇꯧꯕꯗ ꯌꯥꯝꯅ ꯃꯔꯨꯑꯣꯏꯕ ꯊꯧꯗꯥꯡ ꯂꯧꯕ ꯃꯤꯅꯔꯦꯜꯅꯤ꯫ ꯑꯩꯈꯣꯏꯅ ꯈꯣꯏꯔꯥꯡ ꯈꯣꯏꯁꯥꯎꯅꯕ ꯃꯇꯝꯗ ꯃꯦꯇꯥꯕꯣꯂꯤꯛ ꯔꯦꯠ ꯍꯦꯟꯒꯠꯂꯛꯏ꯫ ꯃꯁꯤꯅ ꯃꯔꯝ ꯑꯣꯏꯔꯒ ꯍꯛꯆꯥꯡꯗ ꯄꯣꯇꯥꯁꯤꯌꯝꯒꯤ ꯆꯥꯡ ꯍꯟꯊꯔꯛꯏ꯫ ꯑꯁꯤꯒꯨꯝꯕ ꯃꯇꯝꯁꯤꯗ ꯌꯣꯡꯆꯥꯛ ꯆꯥꯕꯅ ꯀꯥꯟꯅꯍꯜꯂꯤ꯫ 14ꯁꯨꯕꯗ, stroke. New England Journal of Medicineꯗ ꯐꯣꯡꯈꯤꯕ ꯔꯤꯁꯔꯆꯀꯤ ꯔꯤꯄꯣꯔꯠ ꯑꯃꯗ, ꯅꯨꯃꯤꯠ ꯈꯨꯗꯤꯡꯒꯤ ꯌꯣꯡꯆꯥꯛ ꯆꯥꯔꯕꯗꯤ ꯁ꯭ꯇ꯭ꯔꯣꯛꯅ ꯃꯔꯝ ꯑꯣꯏꯔꯒ ꯁꯤꯍꯟꯕꯒꯤ ꯆꯥꯡ ꯆꯥꯗ 40 ꯍꯟꯊꯍꯜꯂꯤ ꯍꯥꯏꯕ ꯈꯪꯕ ꯉꯝꯂꯦ ꯍꯥꯏꯔꯤ꯫ 15ꯁꯨꯕꯗ, ꯃꯤꯠ ꯐꯒꯠꯍꯟꯕ꯫ ꯌꯣꯡꯆꯥꯛ ꯃꯤꯂꯤꯒ꯭ꯔꯥꯝ 100 ꯈꯨꯗꯤꯡꯒꯤ ꯚꯤꯇꯥꯃꯤꯟ ꯏꯟꯇꯔꯅꯦꯁꯅꯦꯜ ꯌꯨꯅꯤꯠ 200ꯒꯤ ꯆꯥꯡꯗ ꯌꯥꯎꯏ꯫ ꯚꯤꯇꯥꯃꯤꯟ A ꯑꯁꯤ ꯃꯤꯠꯀꯤ ꯀꯣꯔꯅꯤꯌꯥ ꯐꯍꯟꯅꯕꯒꯤꯗꯃꯛ ꯌꯥꯝꯅ ꯀꯥꯟꯅꯩ ꯍꯥꯏꯕ ꯃꯤꯌꯥꯝꯅ ꯍꯦꯟꯅ ꯈꯪꯅꯔꯕ ꯋꯥꯐꯝꯅꯤ꯫ 16ꯁꯨꯕꯗ, ꯑꯜꯁꯔ꯫ ꯌꯣꯡꯆꯥꯛ ꯆꯥꯕꯅ ꯑꯦꯁꯤꯗꯤꯇꯤꯒꯤ ꯆꯥꯡ ꯍꯟꯊꯍꯟꯕꯒ ꯂꯣꯏꯅꯅ ꯆꯈꯥꯎꯗ ꯂꯥꯏꯅꯤꯡ ꯑꯃ ꯁꯦꯝꯗꯨꯅ ꯆꯈꯥꯎꯗ ꯏꯔꯤꯇꯦꯁꯟ ꯊꯣꯛꯄꯒꯤ ꯆꯥꯡ ꯍꯟꯊꯍꯟꯗꯨꯅ ꯑꯜꯁꯔ ꯐꯍꯟꯕꯗ ꯃꯇꯦꯡ ꯄꯥꯡꯏ꯫ ꯍꯧꯖꯤꯛ ꯍꯥꯏꯖꯔꯤꯕ ꯀꯥꯟꯅꯕꯁꯤꯡ ꯑꯁꯤꯒꯤ ꯃꯊꯛꯇ ꯌꯣꯡꯆꯥꯛ ꯆꯥꯕꯒꯤ ꯑꯇꯣꯞꯄ ꯀꯥꯟꯅꯕ ꯀꯌꯥꯃꯔꯨꯝ ꯑꯃꯁꯨ ꯂꯩꯔꯤ꯫ ꯑꯦꯟꯖꯥꯏꯇꯤ ꯂꯩꯕꯅ ꯃꯔꯝ ꯑꯣꯏꯔꯒ ꯑꯣꯏ ꯊꯪꯕ ꯈꯨꯠꯇ ꯅꯥꯕ ꯐꯥꯎꯕ ꯌꯥꯕꯔꯥ? ꯑꯦꯟꯖꯥꯏꯇꯤꯅ ꯃꯔꯝ ꯑꯣꯏꯔꯒ ꯍꯛꯆꯥꯡꯕꯨ ꯇꯣꯉꯥꯟ ꯇꯣꯉꯥꯟꯕ ꯃꯑꯣꯡꯗ ꯆꯩꯅꯥꯈꯣꯜ ꯐꯥꯎꯍꯟꯕ ꯌꯥꯏ꯫ ꯃꯤꯑꯣꯏ ꯈꯔꯗꯗꯤ ꯆꯩꯅꯥꯈꯣꯜ ꯑꯗꯨ ꯑꯣꯏ ꯊꯪꯕ ꯈꯨꯠꯇ ꯐꯥꯎꯏ꯫ Anxiety and Depression Association of Americaꯒꯤ ꯃꯇꯨꯡ ꯏꯟꯅ, ꯑꯦꯟꯖꯥꯏꯇꯤ ꯂꯩꯕ ꯃꯤꯑꯣꯏꯁꯤꯡ, ꯃꯁꯜ ꯇꯦꯟꯁꯟꯒꯤ ꯀ꯭ꯔꯣꯅꯤꯛ ꯄꯦꯟ, ꯍꯛꯆꯥꯡ ꯊꯤꯟꯗꯣꯛꯄ ꯅꯠꯇ꯭ꯔꯒ ꯀꯣꯛ ꯆꯤꯛꯄ ꯇꯣꯏꯅ ꯊꯦꯡꯅꯩ꯫ ꯃꯁꯤꯅ ꯃꯔꯝ ꯑꯣꯏꯔꯒ ꯑꯣꯏ ꯊꯪꯕ ꯈꯨꯠꯇ ꯇꯦꯟꯁꯟ ꯅꯠꯇ꯭ꯔꯒ ꯑꯅꯥꯕ ꯐꯥꯎꯍꯟꯕ ꯌꯥꯏ꯫ ꯑꯦꯟꯖꯥꯏꯇꯤ ꯂꯩꯕ ꯃꯤꯑꯣꯏꯁꯤꯡꯗ ꯄꯦꯅꯤꯛ ꯑꯦꯇꯦꯛꯁꯨ ꯇꯧꯔꯛꯄ ꯌꯥꯏ꯫ ꯄꯦꯅꯤꯛ ꯑꯦꯇꯦꯛ ꯅꯠꯇ꯭ꯔꯒ ꯑꯦꯟꯖꯥꯏꯇꯤ ꯑꯦꯇꯦꯛ ꯍꯥꯏꯕꯁꯤ ꯑꯦꯟꯖꯥꯏꯇꯤ ꯇꯧꯕꯒꯤ ꯆꯥꯡ ꯌꯥꯝꯅ ꯋꯥꯡꯈꯠꯂꯛꯄ ꯃꯇꯥꯡ ꯑꯗꯨꯕꯨꯅꯤ꯫ ꯄꯦꯅꯤꯛ ꯑꯦꯇꯦꯛ ꯇꯧꯕ ꯃꯇꯝꯗ ꯍꯥꯔꯠ ꯑꯦꯇꯦꯛꯀ ꯃꯥꯟꯅꯕ ꯃꯑꯣꯡꯁꯤꯡ, ꯈꯨꯗꯝ ꯑꯣꯏꯅ ꯊꯕꯥꯛ ꯅꯥꯕ, ꯈꯨꯠ ꯅꯥꯕ, ꯃꯤꯍꯨꯜ ꯀꯟꯅ ꯆꯣꯡꯕ, ꯅꯤꯡꯁꯥ ꯆꯥꯅꯤꯡ ꯆꯃꯥꯡ ꯁꯝꯅꯗꯕ ꯑꯁꯤꯅꯆꯤꯡꯕꯁꯤꯡ ꯊꯣꯛꯍꯜꯂꯛꯏ꯫ ꯃꯤꯑꯣꯏ ꯑꯃꯅ ꯃꯁꯥꯗ ꯊꯦꯡꯅꯔꯤꯕ ꯂꯥꯏꯑꯣꯡꯁꯤꯡ ꯑꯗꯨ ꯀꯔꯝꯅ ꯂꯥꯌꯦꯡꯒꯗꯒꯦ ꯍꯥꯏꯕꯁꯤ ꯂꯥꯏꯑꯣꯡꯁꯤꯡ ꯑꯗꯨꯕꯨ ꯊꯣꯛꯍꯜꯂꯤꯕ ꯃꯔꯝꯁꯤꯡ ꯑꯗꯨꯒꯤ ꯃꯈꯥ ꯄꯣꯜꯂꯤ꯫ ꯀꯔꯤꯒꯨꯝꯕ ꯈꯨꯠꯇ ꯅꯥꯔꯤꯕ ꯑꯗꯨ ꯑꯦꯟꯖꯥꯏꯇꯤ ꯅꯠꯇ꯭ꯔꯒ ꯑꯇꯣꯞꯄ ꯄꯨꯛꯅꯤꯡ ꯋꯥꯈꯜꯒꯤ ꯑꯅꯥꯕ ꯑꯃꯅ ꯊꯣꯛꯍꯟꯕ ꯑꯣꯏꯔꯒꯗꯤ, ꯍꯥꯏꯔꯤꯕ ꯑꯅꯥꯕ ꯑꯗꯨ ꯂꯥꯌꯦꯡꯕ ꯃꯇꯝꯗ ꯈꯨꯠꯀꯤ ꯑꯅꯥꯕ ꯑꯗꯨꯁꯨ ꯐꯒꯠꯂꯛꯏ꯫ ꯑꯇꯣꯞꯄ ꯑꯅꯥꯕ ꯑꯃ ꯂꯩꯔꯒꯗꯤ ꯗꯣꯛꯇꯔꯗ ꯌꯦꯡꯊꯣꯛꯄ ꯃꯊꯧ ꯇꯥꯒꯅꯤ꯫ ꯑꯦꯟꯖꯥꯏꯇꯤ ꯗꯤꯁꯑꯣꯔꯗꯔ ꯂꯥꯌꯦꯡꯕꯗ ꯁꯥꯏꯀꯣꯊꯦꯔꯥꯄꯤꯁꯨ ꯃꯊꯧ ꯇꯥꯏ꯫ ꯁꯥꯏꯀꯣꯊꯦꯔꯥꯄꯤꯒꯤ ꯃꯇꯦꯡꯗꯒꯤ ꯃꯤꯑꯣꯏꯕ ꯑꯃꯗ ꯄꯨꯛꯅꯤꯡ ꯋꯥꯈꯜꯒꯤ ꯈꯨꯗꯣꯡꯆꯥꯗꯕ ꯊꯣꯛꯍꯜꯂꯤꯕ ꯑꯗꯨ ꯀꯔꯤꯅꯅꯣ ꯑꯃꯗꯤ ꯃꯗꯨꯕꯨ ꯀꯔꯝꯅ ꯊꯦꯡꯅꯒꯗꯒꯦ ꯍꯥꯏꯕ ꯈꯪꯕ ꯉꯝꯃꯤ꯫ ꯃꯤꯑꯣꯏ ꯑꯃꯗ ꯁꯤꯖꯤꯟꯅꯕ ꯌꯥꯕ ꯁꯥꯏꯀꯣꯊꯦꯔꯥꯄꯤ ꯃꯈꯜ ꯀꯌꯥꯃꯔꯨꯝ ꯂꯩ꯫ ꯊꯦꯔꯥꯄꯤꯁ ꯀꯌꯥꯅ ꯍꯥꯏꯔꯤꯕ ꯃꯈꯜꯁꯤꯡ ꯑꯁꯤ ꯄꯨꯟꯁꯤꯜꯂꯒ ꯁꯤꯖꯤꯟꯅꯩ꯫ ꯃꯈꯜꯁꯤꯡ ꯑꯗꯨꯒꯤ ꯃꯅꯨꯡꯗ ꯈꯔ ꯈꯪꯃꯤꯟꯅꯁꯤ꯫ ꯑꯍꯥꯟꯕꯗ, ꯀꯣꯒꯅꯤꯇꯤꯚ ꯕꯤꯍꯦꯕꯤꯌꯔꯦꯜ ꯊꯦꯔꯥꯄꯤ, CBT꯫ Therapy ꯃꯈꯜ ꯑꯁꯤꯗ ꯇꯧꯔꯤꯕ ꯑꯁꯤ ꯃꯤꯑꯣꯏ ꯑꯗꯨꯕꯨ ꯑꯋꯥꯕ ꯅꯨꯡꯉꯥꯏꯇꯕ ꯐꯥꯎꯍꯜꯂꯤꯕ ꯃꯍꯥꯛꯀꯤ ꯋꯥꯈꯜ ꯑꯃꯗꯤ ꯊꯥꯖꯕ ꯑꯗꯨ ꯈꯪꯗꯣꯛꯇꯨꯅ ꯂꯥꯌꯦꯡꯕ ꯆꯠꯊꯕꯅꯤ꯫ ꯈꯪꯗꯣꯛꯂꯕ ꯃꯇꯨꯡꯗ, ꯊꯦꯔꯥꯄꯤꯁ ꯑꯗꯨꯅ ꯃꯤꯑꯣꯏ ꯑꯗꯨꯗ ꯃꯍꯥꯛꯀꯤ ꯋꯥꯈꯜ ꯈꯟꯕꯒꯤ ꯃꯑꯣꯡ ꯍꯣꯡꯗꯣꯛꯅꯕ ꯁꯥꯖꯦꯜ ꯑꯃꯗꯤ ꯀꯥꯡꯂꯣꯟ ꯇꯥꯛꯀꯅꯤ꯫ ꯑꯅꯤꯁꯨꯕꯗ, ꯁꯥꯏꯀꯣꯑꯦꯅꯥꯂꯥꯏꯁꯤꯁ꯫ ꯊꯦꯔꯥꯄꯤ ꯃꯈꯜ ꯑꯁꯤꯅ ꯃꯤꯑꯣꯏ ꯑꯃꯒꯤ ꯋꯥꯈꯜ ꯑꯃꯗꯤ ꯂꯝꯆꯠ ꯍꯩꯅꯕꯤ ꯑꯗꯨ ꯑꯣꯏꯔꯛꯍꯜꯂꯤꯕ ꯃꯁꯥꯅꯗꯤ ꯈꯪꯖꯗꯕ ꯃꯔꯝ ꯄꯨꯝꯅꯃꯛ ꯈꯪꯗꯣꯛꯅꯕ ꯍꯣꯠꯅꯕꯅꯤ꯫ ꯑꯍꯨꯝꯁꯨꯕꯗ, ꯍ꯭ꯌꯨꯃꯦꯅꯤꯁꯇꯤꯛ꯫ ꯃꯈꯜ ꯑꯁꯤꯗꯅ ꯃꯤꯑꯣꯏꯕ ꯑꯃꯕꯨ ꯃꯁꯥꯒꯤ ꯑꯣꯏꯕ ꯐꯤꯔꯦꯞ ꯂꯧꯖꯕ ꯉꯝꯍꯟꯗꯨꯅ ꯃꯁꯥꯒꯤ ꯇꯧꯕ ꯉꯝꯕꯒꯤ ꯄꯥꯡꯒꯜ ꯑꯗꯨ ꯃꯄꯨꯡ ꯐꯥꯍꯟꯅꯕ ꯍꯣꯠꯅꯕꯅꯤ꯫ ꯁ꯭ꯇ꯭ꯔꯦꯁ ꯃꯦꯅꯦꯖꯃꯦꯟꯠ ꯇꯦꯛꯅꯤꯛꯅꯁꯨ ꯃꯤꯑꯣꯏ ꯑꯃꯗ ꯅꯨꯃꯤꯠ ꯈꯨꯗꯤꯡꯒꯤ ꯊꯦꯡꯅꯕ ꯑꯦꯟꯖꯥꯏꯇꯤ ꯆꯥꯡ ꯍꯟꯊꯍꯟꯕ ꯉꯝꯕ ꯌꯥꯏ꯫ ꯑꯃꯦꯔꯤꯀꯟ ꯁꯥꯏꯀꯣꯂꯣꯖꯤꯀꯦꯜ ꯑꯦꯁꯣꯁꯤꯌꯦꯁꯟꯅ ꯄꯤꯕ ꯀꯥꯡꯂꯣꯟ ꯈꯔ ꯈꯪꯃꯤꯟꯅꯁꯤ꯫ ꯑꯍꯥꯟꯕꯗ, ꯍꯤꯔꯤꯀꯣꯟꯕ ꯍꯥꯏꯕꯗꯤ ꯃꯦꯗꯤꯇꯦꯁꯟ꯫ ꯉꯥꯏꯍꯥꯛꯇꯪ ꯑꯣꯏꯔꯕꯁꯨ ꯍꯤꯔꯤꯀꯣꯟꯕꯅ ꯁ꯭ꯇ꯭ꯔꯦꯁ ꯍꯟꯊꯍꯟꯕ ꯑꯃꯁꯨꯡ ꯑꯦꯟꯖꯥꯏꯇꯤ ꯐꯒꯠꯍꯟꯕꯗ ꯃꯇꯦꯡ ꯄꯥꯡꯏ ꯍꯥꯏꯕ ꯁ꯭ꯇꯗꯤ ꯀꯌꯥꯃꯔꯨꯝꯅ ꯈꯪꯈ꯭ꯔꯦ꯫ ꯑꯅꯤꯁꯨꯕꯗ, ꯃꯍꯧꯁꯥ꯫ ꯃꯍꯧꯁꯥꯒꯤ ꯑꯣꯏꯕ ꯐꯖꯕꯁꯤꯡ ꯌꯦꯡꯗꯨꯅ ꯌꯨꯝꯒꯤ ꯃꯄꯥꯟꯗ ꯃꯇꯝ ꯂꯦꯟꯕꯅ ꯑꯦꯟꯖꯥꯏꯇꯤ ꯐꯍꯟꯕꯗ ꯃꯇꯦꯡ ꯄꯥꯡꯏ꯫ ꯃꯍꯧꯁꯥꯒꯤ ꯑꯣꯏꯕ ꯁꯛꯇꯝ ꯑꯃꯗꯤ ꯚꯤꯗꯤꯑꯣꯁꯤꯡ ꯌꯦꯡꯕꯗꯁꯨ ꯁ꯭ꯇ꯭ꯔꯦꯁ ꯐꯍꯟꯕ ꯌꯥꯏ꯫ ꯑꯍꯨꯝꯁꯨꯕꯗ, ꯁꯣꯁꯤꯑꯦꯜ ꯁꯄꯣꯔꯠ꯫ ꯄꯨꯛꯅꯤꯡꯒꯤ ꯋꯥ ꯈꯪꯕꯤꯕ ꯃꯔꯨꯞ ꯅꯠꯇ꯭ꯔꯒ ꯏꯃꯨꯡꯒꯤ ꯃꯤꯑꯣꯏꯁꯤꯡꯒ ꯋꯥꯔꯤ ꯁꯥꯅꯕꯅ ꯁ꯭ꯇ꯭ꯔꯦꯁ ꯑꯃꯁꯨꯡ ꯑꯦꯟꯖꯥꯏꯇꯤ ꯐꯍꯟꯕꯗ ꯃꯇꯦꯡ ꯄꯥꯡꯕ ꯉꯝꯃꯤ꯫ ꯃꯔꯤꯁꯨꯕꯗ, ꯅꯨꯡꯉꯥꯏꯕ ꯊꯕꯛꯁꯤꯡ ꯇꯧꯕ꯫ ꯏꯁꯥꯅ ꯄꯥꯝꯖꯕ ꯊꯕꯛ ꯃꯆꯥ ꯃꯁꯨꯁꯤꯡ ꯇꯧꯕꯅ ꯁ꯭ꯇ꯭ꯔꯦꯁ ꯐꯍꯟꯕꯗ ꯃꯇꯦꯡ ꯄꯥꯡꯏ꯫ ꯃꯤꯑꯣꯏ ꯈꯔꯗꯗꯤ ꯕꯦꯇꯥ ꯕ꯭ꯂꯣꯀꯔ ꯅꯠꯇ꯭ꯔꯒ ꯑꯦꯟꯇꯤ ꯗꯤꯄ꯭ꯔꯦꯁꯟꯀꯨꯝꯕꯒꯤ ꯍꯤꯗꯥꯛ ꯂꯥꯡꯊꯛꯁꯤꯡ ꯁꯤꯖꯤꯟꯅꯕꯗ ꯀꯥꯟꯅꯕ ꯐꯪꯕ ꯌꯥꯏ꯫ ꯑꯃꯦꯔꯤꯀꯟ ꯁꯥꯏꯀꯣꯂꯣꯖꯤꯀꯦꯜ ꯑꯦꯁꯣꯁꯤꯌꯦꯁꯟꯒꯤ ꯃꯇꯨꯡ ꯏꯟꯅ, ꯑꯦꯟꯖꯥꯏꯇꯤꯒꯤ ꯂꯥꯌꯦꯡꯕꯗ ꯍꯤꯗꯥꯛ ꯂꯥꯡꯊꯛꯁꯤꯡ ꯁꯤꯖꯤꯟꯅꯕꯗꯒꯤꯗꯤ ꯁꯥꯏꯀꯣꯊꯦꯔꯥꯄꯤ ꯇꯧꯕꯅ ꯀꯥꯟꯅꯕ ꯍꯦꯜꯂꯤ ꯍꯥꯏꯔꯤ꯫ ꯑꯗꯨꯕꯨ ꯃꯤꯑꯣꯏ ꯑꯃꯒ ꯑꯇꯣꯞꯄ ꯃꯤꯑꯣꯏ ꯑꯃꯒꯗꯤ ꯀꯥꯟꯅꯕ ꯐꯪꯕꯒꯤ ꯃꯑꯣꯡ ꯑꯁꯤ ꯈꯦꯠꯅꯕ ꯌꯥꯏ꯫ ꯀꯔꯤꯒꯨꯝꯕ ꯑꯦꯟꯖꯥꯏꯇꯤꯅ ꯃꯔꯝ ꯑꯣꯏꯔꯒ ꯑꯣꯏ ꯊꯪꯕ ꯈꯨꯠꯇ ꯆꯩꯅꯥꯈꯣꯜ ꯐꯥꯎꯔꯕꯗꯤ, ꯃꯁꯜ ꯔꯤꯂꯦꯛꯁ ꯇꯧꯍꯟꯅꯕ ꯁꯣꯔꯠ ꯇꯔꯝ ꯇ꯭ꯔꯤꯠꯃꯦꯟꯠꯁꯤꯡ ꯇꯧꯕꯗ ꯀꯥꯟꯅꯕ ꯐꯪꯕ ꯌꯥꯏ꯫ ꯈꯨꯗꯝ ꯑꯣꯏꯅ, ꯁ꯭ꯇ꯭ꯔꯦꯆ, ꯃꯁꯥꯖ, ꯏꯁꯤꯡ ꯑꯁꯥꯕꯅ ꯏꯔꯨꯖꯕ, ꯄ꯭ꯔꯣꯒ꯭ꯔꯦꯁꯤꯚ ꯃꯁꯜ ꯔꯤꯂꯦꯛꯁꯦꯁꯟ ꯑꯁꯤꯅꯆꯤꯡꯕꯁꯤꯡ ꯄꯟꯕ ꯌꯥꯏ꯫ ꯑꯅꯥꯕ ꯍꯧꯔꯛꯄ ꯃꯇꯝꯗ ꯉꯥꯏꯍꯥꯛꯀꯤ ꯑꯣꯏꯅ ꯆꯩꯅꯥꯈꯣꯜ ꯐꯍꯟꯅꯕ ꯑꯣꯚꯔ ꯗ ꯀꯥꯎꯟꯇꯔ ꯍꯤꯗꯥꯛꯁꯤꯡ ꯁꯤꯖꯤꯟꯅꯕ ꯌꯥꯏ꯫ ꯑꯗꯨꯕꯨ ꯃꯁꯤꯅꯗꯤ ꯆꯩꯅꯥ ꯐꯥꯎꯍꯜꯂꯛꯄꯒꯤ ꯃꯔꯝ ꯑꯣꯏꯔꯤꯕ ꯑꯦꯟꯖꯥꯏꯇꯤ ꯑꯗꯨꯕꯨ ꯐꯍꯟꯕꯗꯤ ꯉꯝꯂꯣꯏ꯫ ꯈꯨꯠ ꯅꯥꯍꯟꯕꯒꯤ ꯑꯇꯣꯞꯄ ꯃꯔꯝꯁꯤꯡꯗꯤ ꯊꯦꯔꯥꯄꯤ, ꯍꯤꯗꯥꯛ ꯂꯥꯡꯊꯛꯁꯤꯡ ꯅꯠꯇ꯭ꯔꯒ ꯔꯤꯂꯦꯛꯁꯦꯁꯟ ꯇꯦꯛꯅꯤꯛꯁꯤꯡ ꯑꯁꯤ ꯁꯤꯖꯤꯟꯅꯕꯗ ꯈꯨꯠꯀꯤ ꯑꯅꯥꯕ ꯑꯗꯨ ꯐꯍꯟꯕ ꯉꯝꯗ꯭ꯔꯕꯗꯤ, ꯑꯇꯣꯞꯄ ꯑꯅꯥꯕ ꯑꯃꯅ ꯃꯔꯝ ꯑꯣꯏꯔꯒ ꯆꯩꯅꯥꯈꯣꯜ ꯑꯗꯨ ꯊꯣꯛꯍꯟꯕ ꯑꯣꯏꯔꯝꯕ ꯌꯥꯏ꯫ United Kingdom's National Health Serviceꯀꯤ ꯃꯇꯨꯡ ꯏꯟꯅ, ꯈꯨꯠ ꯅꯥꯍꯟꯕꯒꯤ ꯑꯇꯣꯞꯄ ꯃꯔꯝꯁꯤꯡꯒꯤ ꯃꯅꯨꯡꯗ ꯑꯁꯣꯛ ꯑꯄꯟ, tendonitis, frozen shoulder, arthritis, angina ꯑꯁꯤꯅꯆꯤꯡꯕ ꯌꯥꯎꯔꯤ꯫ ꯁꯤꯡꯂꯤꯗ ꯅꯥꯕ ꯅꯠꯇ꯭ꯔꯒ ꯅꯪꯒꯜ ꯅꯠꯇ꯭ꯔꯒ ꯂꯦꯡꯕꯥꯟꯗ ꯑꯁꯣꯛ ꯑꯄꯟ ꯇꯧꯕꯗꯒꯤꯁꯨ ꯑꯣꯏ ꯊꯪꯕ ꯈꯨꯠꯇ ꯅꯥꯍꯟꯕ ꯌꯥꯏ꯫ ꯀꯔꯤꯒꯨꯝꯕ ꯐꯤꯚꯝ ꯈꯔꯗ ꯑꯣꯏ ꯊꯪꯕ ꯈꯨꯠꯇ ꯅꯥꯕ ꯑꯁꯤ ꯍꯥꯔꯠ ꯑꯦꯇꯦꯛꯀꯤ ꯂꯥꯏꯑꯣꯡ ꯑꯣꯏꯕꯁꯨ ꯌꯥꯎꯏ꯫ ꯍꯥꯔꯠ ꯑꯦꯇꯦꯛꯀꯤ ꯂꯥꯏꯑꯣꯡꯁꯤꯡꯗꯤ ꯑꯣꯏ ꯊꯪꯕ ꯈꯨꯠ, ꯊꯕꯥꯛ, ꯉꯛꯁꯝ ꯅꯠꯇ꯭ꯔꯒ ꯅꯪꯒꯜ ꯅꯥꯕ ꯑꯃꯗꯤ ꯅꯨꯡꯉꯥꯏꯇꯕ, ꯅꯤꯡꯁꯥ ꯆꯥꯅꯤꯡ ꯆꯃꯥꯡ ꯁꯝꯅꯗꯕ, ꯀꯣꯛ ꯉꯥꯎꯕ, ꯍꯨꯃꯥꯡ ꯑꯅꯞꯄꯤ ꯀꯥꯡꯕ, ꯑꯣꯅꯤꯡꯕ ꯅꯠꯇ꯭ꯔꯒ ꯑꯣꯕ ꯑꯁꯤꯅꯆꯤꯡꯕ ꯌꯥꯎꯔꯤ꯫ ꯍꯥꯔꯠ ꯑꯦꯇꯦꯛꯅ ꯃꯔꯝ ꯑꯣꯏꯔꯒ ꯈꯨꯠꯇ ꯅꯥꯕ ꯑꯣꯏꯔꯒꯗꯤ ꯑꯅꯥꯕ ꯑꯗꯨ ꯇꯞꯅ ꯇꯞꯅ ꯍꯦꯟꯖꯤꯜꯂꯛꯄ ꯌꯥꯏ ꯅꯠꯇ꯭ꯔꯒ ꯈꯪꯍꯧꯗꯅ ꯅꯥꯔꯛꯄꯁꯨ ꯌꯥꯏ꯫ ꯅꯥꯔꯕꯁꯨ ꯑꯌꯥꯝꯕꯅ ꯃꯤꯅꯤꯠ ꯈꯔꯗꯪ ꯅꯥꯒꯜꯂꯤ ꯅꯠꯇ꯭ꯔꯒ ꯑꯃꯨꯛ ꯅꯥꯕ ꯑꯃꯨꯛ ꯐꯕ ꯇꯧꯒꯜꯂꯤ꯫ ꯑꯋꯥꯊꯕꯤ ꯆꯥꯔꯣꯏꯗꯕ ꯃꯤꯑꯣꯏꯁꯤꯡ꯫ ꯀꯔꯝꯕ ꯃꯤꯑꯣꯏꯅ ꯑꯋꯥꯊꯕꯤ ꯆꯥꯔꯣꯏꯗꯕꯒꯦ ꯑꯃꯗꯤ ꯆꯥꯔꯣꯏꯗꯕꯒꯤ ꯃꯔꯝꯅ ꯀꯔꯤꯅꯣ? ꯑꯋꯥꯊꯕꯤ ꯍꯥꯏꯕꯁꯤ ꯗꯥꯏꯇꯔꯤ ꯐꯥꯏꯕꯔ, ꯚꯤꯇꯥꯃꯤꯟꯁꯤꯡ ꯑꯃꯁꯨꯡ ꯃꯤꯅꯔꯦꯜꯁꯤꯡꯅꯆꯤꯡꯕꯅ ꯄꯤꯛ ꯊꯟꯅ ꯌꯥꯎꯔꯕ ꯃꯆꯤ ꯑꯣꯏꯕ ꯄꯣꯠꯂꯝꯁꯤꯡꯅ ꯈ꯭ꯋꯥꯏꯗꯒꯤ ꯍꯦꯟꯅ ꯌꯥꯎꯕ ꯎꯍꯩꯁꯤꯡꯒꯤ ꯃꯅꯨꯡꯗ ꯑꯃꯅꯤ꯫ ꯆꯥꯕꯗꯁꯨ ꯍꯥꯎꯕ, ꯃꯆꯨ ꯃꯃꯦꯟ ꯍꯦꯛ ꯌꯦꯡꯕꯗ ꯆꯥꯅꯤꯡꯕ ꯄꯣꯛꯍꯟꯕ ꯎꯍꯩ ꯑꯁꯤ ꯍꯧꯖꯤꯛꯀꯤ ꯃꯇꯝ ꯑꯁꯤꯗꯗꯤ ꯆꯍꯤ ꯆꯨꯞꯄ ꯑꯗꯨꯃꯛ ꯐꯪꯉꯤ ꯍꯥꯏꯕ ꯌꯥꯏ꯫ ꯃꯨꯜꯂꯒ ꯆꯥꯕꯕꯨ ꯑꯣꯏꯔꯦ ꯅꯠꯇ꯭ꯔꯒ ꯁꯪꯂꯤꯉꯩꯗ ꯁꯂꯥꯗꯇ ꯍꯥꯞꯂꯒ ꯆꯥꯕꯕꯨ ꯑꯣꯏꯔꯦ, ꯑꯋꯥꯊꯕꯤ ꯆꯥꯕꯅ ꯍꯛꯁꯦꯜꯒꯤ ꯑꯣꯏꯕ ꯀꯥꯟꯅꯕ ꯀꯌꯥꯃꯔꯨꯝ ꯄꯤ꯫ ꯑꯋꯥꯊꯕꯤ ꯑꯁꯤ ꯆꯥꯡ ꯅꯥꯏꯅ ꯑꯌꯨꯛꯇ ꯆꯥꯕ ꯅꯠꯇ꯭ꯔꯒ ꯃꯇꯝ ꯆꯥꯗꯅ ꯄꯣꯛꯂꯛꯄ ꯑꯔꯥꯝ ꯈꯧꯔꯥꯡꯕꯕꯨ ꯀꯣꯛꯍꯟꯅꯕꯒꯤꯗꯃꯛ ꯆꯥꯕꯅ ꯊꯃꯣꯏꯒꯤ ꯂꯥꯏꯅꯥ, ꯗꯥꯏꯕꯤꯇꯤꯁ ꯑꯃꯗꯤ ꯀꯦꯟꯁꯔꯒꯤ ꯔꯤꯁꯛ ꯍꯟꯊꯍꯟꯕ ꯉꯝꯃꯤ꯫ ꯕ꯭ꯂꯗ ꯄ꯭ꯔꯦꯁꯔ ꯍꯟꯊꯍꯜꯂꯤ ꯑꯃꯗꯤ ꯍꯛꯆꯥꯡꯒꯤ ꯑꯔꯨꯝꯕ ꯆꯥꯡ ꯆꯥꯅ ꯊꯝꯕꯗ ꯃꯇꯦꯡ ꯄꯥꯡꯏ꯫ ꯑꯋꯥꯊꯕꯤ ꯑꯁꯤ ꯍꯛꯆꯥꯡꯗ ꯑꯗꯨꯛꯀꯤ ꯃꯇꯤꯛ ꯀꯥꯟꯅꯖꯔꯕꯁꯨ, ꯎꯍꯩ ꯑꯁꯤ ꯃꯤꯄꯨꯝ ꯈꯨꯗꯤꯡꯃꯛꯀꯤ ꯑꯣꯏꯅ ꯆꯥꯕꯗ ꯑꯐꯕ, ꯁꯥꯐꯕ ꯑꯣꯏꯗꯕꯗꯤ ꯌꯥꯏ꯫ ꯑꯀꯛꯅꯕ ꯑꯅꯥꯕꯁꯤꯡ ꯂꯥꯏꯆꯦꯟꯅꯔꯤꯕ ꯃꯤꯑꯣꯏꯁꯤꯡꯅ ꯃꯈꯣꯏꯒꯤ ꯃꯁꯥꯒꯤ ꯗꯥꯏꯠꯇ ꯑꯋꯥꯊꯕꯤ ꯌꯥꯎꯍꯟꯕ ꯇꯧꯔꯣꯏꯗꯕꯅꯤ꯫ ꯑꯋꯥꯊꯕꯤ ꯆꯥꯔꯣꯏꯗꯕꯒꯤ ꯃꯔꯝꯁꯤꯡ ꯑꯃꯗꯤ ꯀꯔꯤꯒꯤꯗꯃꯛ ꯃꯈꯣꯏꯅ ꯑꯋꯥꯊꯕꯤ ꯆꯥꯔꯣꯏꯗꯧꯔꯤꯕꯅꯣ ꯍꯥꯏꯕꯗꯨꯒꯤ ꯃꯔꯝꯗ ꯈꯪꯃꯤꯟꯅꯁꯤ꯫ ꯑꯍꯥꯟꯕꯗ, ꯃꯤꯔꯣꯟꯕꯤ ꯅꯨꯄꯤ꯫ ꯃꯤꯔꯣꯜꯂꯤꯕꯤ ꯅꯨꯄꯤ ꯑꯃꯒꯤ ꯍꯛꯁꯦꯜꯒꯤꯗꯃꯛ ꯑꯃꯗꯤ ꯃꯍꯥꯛꯀꯤ ꯄꯨꯛꯅꯨꯡꯗ ꯂꯩꯔꯤꯕ ꯑꯉꯥꯡ ꯑꯗꯨꯅ ꯆꯥꯎꯈꯠꯂꯛꯅꯕꯒꯤꯗꯃꯛ ꯍꯛꯆꯥꯡꯗ ꯀꯥꯟꯅꯕ ꯃꯆꯤ ꯑꯣꯏꯕ ꯄꯣꯠꯂꯝꯁꯤꯡ ꯆꯥꯕ ꯃꯔꯨ ꯑꯣꯏ꯫ ꯑꯗꯨꯕꯨ ꯑꯋꯥꯊꯕꯤ ꯑꯁꯤꯗꯤ ꯃꯤꯔꯣꯟꯕꯤ ꯅꯨꯄꯤꯁꯤꯡꯅ ꯆꯥꯒꯗꯕ ꯑꯐꯕ ꯆꯤꯟꯖꯥꯛꯁꯤꯡ ꯑꯗꯨꯒꯤ ꯃꯃꯤꯡꯁꯤꯡꯗꯨꯒꯤ ꯃꯔꯛꯇꯒꯤ ꯂꯧꯊꯣꯛꯈꯤꯒꯗꯕ ꯎꯍꯩ ꯑꯃꯅꯤ꯫ ꯑꯊꯨꯝꯕ ꯎꯍꯩ ꯑꯁꯤꯗ ꯂꯦꯇꯦꯛꯁ ꯌꯥꯎꯏ, ꯃꯁꯤꯅ ꯌꯨꯇꯦꯔꯥꯏꯟ ꯀꯟꯁꯇ꯭ꯔꯤꯛꯁꯟ ꯇꯧꯍꯟꯕ ꯌꯥꯏ꯫ ꯃꯁꯤꯅ ꯑꯥꯔꯂꯤ ꯂꯦꯕꯔ, ꯍꯥꯏꯕꯗꯤ ꯉꯟꯅ ꯅꯥꯎꯌꯦꯛꯄ ꯇꯧꯍꯜꯂꯛꯏ꯫ ꯃꯁꯤꯗ ꯄꯦꯄꯦꯟ ꯀꯧꯕ ꯑꯦꯟꯖꯥꯏꯝ ꯑꯃ ꯌꯥꯎꯏ꯫ ꯃꯁꯤꯕꯨ ꯍꯛꯆꯥꯡꯅ ꯄ꯭ꯔꯣꯁꯇꯥꯒ꯭ꯂꯥꯟꯗꯤꯟꯁꯤꯡ ꯑꯣꯏꯕꯣꯏ ꯅꯤꯡꯏ꯫ ꯄ꯭ꯔꯣꯁꯇꯥꯒ꯭ꯂꯥꯟꯗꯤꯟꯁꯤꯡ ꯑꯁꯤ ꯅꯥꯎꯌꯦꯛꯍꯟꯅꯕꯒꯤꯗꯃꯛ, ꯍꯥꯏꯕꯗꯤ ꯂꯦꯕꯔ ꯇꯧꯍꯟꯅꯕꯒꯤꯗꯃꯛ ꯑꯥꯔꯇꯤꯐꯤꯁꯤꯌꯦꯜ ꯑꯣꯏꯅ ꯁꯤꯖꯤꯟꯅꯕ ꯄꯣꯠꯂꯝ ꯑꯃꯅꯤ꯫ ꯃꯁꯤꯅ ꯄꯨꯛꯅꯨꯡꯒꯤ ꯑꯉꯥꯡ ꯑꯗꯨꯕꯨ ꯁꯄꯣꯔꯠ ꯇꯧꯔꯤꯕ ꯃꯦꯝꯕ꯭ꯔꯦꯟ ꯐꯥꯎꯕ ꯃꯄꯥꯡꯒꯜ ꯁꯣꯟꯊꯍꯟꯕ ꯌꯥꯏ꯫ ꯃꯁꯤ ꯃꯔꯨ ꯑꯣꯏꯅ ꯃꯨꯟꯐꯥꯠꯇ꯭ꯔꯤꯕ ꯑꯋꯥꯊꯕꯤ ꯆꯥꯕꯗ ꯑꯅꯝꯕ ꯊꯣꯛꯀꯜꯂꯤ꯫ ꯑꯅꯤꯁꯨꯕꯗ, ꯍꯥꯔꯠꯕꯤꯠ ꯆꯥꯡ ꯅꯥꯏꯗꯕ ꯃꯤꯑꯣꯏꯁꯤꯡ꯫ ꯑꯋꯥꯊꯕꯤ ꯆꯥꯕꯅ ꯍꯥꯔꯠꯀ ꯃꯔꯤ ꯂꯩꯅꯕ ꯑꯅꯥꯕꯁꯤꯡꯒꯤ ꯔꯤꯁꯛ ꯍꯟꯊꯍꯟꯕ ꯉꯝꯃꯤ꯫ ꯑꯗꯨꯕꯨ ꯍꯥꯟꯅ ꯍꯥꯔꯠꯕꯤꯠ ꯆꯥꯡ ꯅꯥꯏꯗꯕꯒꯤ ꯈꯨꯗꯣꯡꯆꯥꯗꯕ ꯃꯥꯌꯣꯛꯅꯗꯨꯅ ꯂꯩꯔꯤꯕ ꯃꯤꯑꯣꯏ ꯑꯣꯏꯔꯒꯗꯤ ꯁꯨꯛꯆꯥ ꯆꯥꯗꯕꯅ ꯍꯦꯟꯅ ꯐꯩ꯫ ꯁ꯭ꯇꯗꯤ ꯑꯃꯅ ꯍꯥꯏ ꯃꯗꯨꯗꯤ ꯑꯋꯥꯊꯕꯤꯗ ꯁꯥꯏꯅꯣꯖꯦꯅꯤꯛ ꯒ꯭ꯂꯥꯏꯀꯣꯁꯥꯏꯗ ꯌꯥꯝꯗꯕ ꯆꯥꯡꯗ ꯌꯥꯎꯏ꯫ ꯃꯁꯤ ꯃꯤꯑꯣꯏꯕꯒꯤ ꯗꯥꯏꯖꯦꯁꯇꯤꯚ ꯁꯤꯁꯇꯦꯝꯗ ꯍꯥꯏꯗ꯭ꯔꯣꯖꯦꯟ ꯁꯥꯏꯅꯥꯏꯗ ꯄꯨꯊꯣꯛꯄ ꯉꯝꯕ ꯑꯃꯥꯏꯅꯣ ꯑꯦꯁꯤꯗ ꯑꯃꯅꯤ꯫ ꯃꯁꯤꯗ ꯄꯨꯊꯣꯛꯂꯤꯕ ꯀꯝꯄꯥꯎꯟ ꯑꯁꯤꯒꯤ ꯆꯥꯡ ꯑꯗꯨꯒꯤ ꯍꯛꯁꯦꯜꯗ ꯈꯨꯗꯣꯡꯊꯤꯅꯤꯡꯉꯥꯏ ꯑꯣꯏꯕ ꯆꯥꯡ ꯌꯧꯗ꯭ꯔꯒꯁꯨ, ꯆꯥꯡ ꯍꯦꯟꯒꯠꯂꯛꯂꯒ ꯍꯥꯔꯠꯕꯤꯠ ꯆꯥꯡ ꯅꯥꯏꯗꯕꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗ ꯃꯗꯨꯒꯤ ꯁꯤꯝꯇꯝꯁꯤꯡ ꯑꯗꯨ ꯍꯦꯟꯅ ꯐꯤꯕꯝ ꯁꯣꯛꯆꯤꯜꯍꯜꯂꯛꯄ ꯌꯥꯏ꯫ ꯍꯥꯏꯄꯔꯄꯦꯔꯥꯊꯥꯏꯔꯣꯏꯗꯤꯖꯝꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗꯗꯤ ꯍꯥꯏꯔꯤꯕ ꯆꯞ ꯃꯥꯟꯅꯕ ꯑꯦꯐꯦꯛ ꯑꯁꯤ ꯊꯦꯡꯅꯕ ꯌꯥꯏ꯫ ꯑꯍꯨꯝꯁꯨꯕꯗ, ꯑꯦꯂꯔꯖꯤꯁꯤꯡ ꯂꯩꯕ ꯃꯤꯑꯣꯏꯁꯤꯡ꯫ ꯂꯦꯇꯦꯛꯁ ꯑꯦꯂꯔꯖꯤ ꯗꯥꯏꯒꯅꯣꯁ ꯇꯧꯕ ꯃꯤꯑꯣꯏꯁꯤꯡ ꯑꯋꯥꯊꯕꯤꯗꯁꯨ ꯑꯦꯂꯔꯖꯤ ꯑꯣꯏꯕ ꯌꯥꯏ꯫ ꯃꯁꯤꯒꯤ ꯃꯔꯝꯗꯤ ꯑꯋꯥꯊꯕꯤꯗ ꯆꯤꯇꯤꯅꯦꯁ ꯀꯧꯕ ꯑꯦꯟꯖꯥꯏꯝꯁꯤꯡ ꯌꯥꯎꯏ꯫ ꯑꯦꯟꯖꯥꯏꯝ ꯑꯁꯤꯅ ꯂꯦꯇꯦꯛꯁ ꯑꯃꯁꯨꯡ ꯑꯦꯟꯖꯥꯏꯝꯗꯨ ꯌꯥꯎꯕ ꯆꯤꯟꯖꯥꯛꯀꯤ ꯃꯔꯛꯇ ꯀ꯭ꯔꯣꯁ ꯔꯤꯑꯦꯛꯁꯟ ꯇꯧꯍꯟꯕ ꯉꯝꯃꯤ꯫ ꯃꯁꯤꯅ ꯍꯥꯛꯊꯤ ꯈꯟꯕ, ꯅꯤꯡꯁꯥ ꯍꯣꯟꯕ ꯋꯥꯕ, ꯂꯣꯛ ꯈꯨꯕ ꯑꯃꯗꯤ ꯃꯤꯠ ꯆꯣꯠ ꯆꯣꯠ ꯂꯥꯎꯕꯅꯆꯤꯡꯕ ꯇꯧꯍꯜꯂꯛꯏ꯫ ꯃꯤꯑꯣꯏ ꯈꯔꯗꯤ ꯑꯃꯨꯟꯕ ꯑꯋꯥꯊꯕꯤꯒꯤ ꯃꯅꯝ ꯐꯥꯎꯕ ꯍꯩꯅꯗꯕ ꯐꯥꯎꯕ ꯌꯥꯏ꯫ ꯃꯔꯤꯁꯨꯕꯗ, ꯀꯤꯗꯅꯤꯗ ꯅꯨꯡ ꯂꯩꯕ ꯃꯤꯑꯣꯏꯁꯤꯡ꯫ ꯑꯋꯥꯊꯕꯤꯗ ꯚꯤꯇꯥꯃꯤꯟ ꯁꯤꯒꯤ ꯆꯥꯡ ꯀꯥ ꯍꯦꯟꯕ ꯆꯥꯡꯗ ꯌꯥꯎꯏ꯫ ꯍꯥꯏꯔꯤꯕ ꯅ꯭ꯌꯨꯇ꯭ꯔꯤꯌꯦꯟ ꯑꯁꯤ ꯑꯐꯕ ꯑꯦꯟꯇꯤꯑꯣꯛꯁꯤꯗꯦꯟ ꯑꯃꯅꯤ꯫ ꯑꯗꯨꯕꯨ ꯍꯥꯟꯅ ꯀꯤꯗꯅꯤꯗ ꯅꯨꯡ ꯂꯩꯕꯒꯤ ꯈꯨꯗꯣꯡꯆꯥꯗꯕ ꯃꯥꯌꯣꯛꯅꯕ ꯂꯩꯔꯕ ꯃꯤꯑꯣꯏꯁꯤꯡꯅ ꯅ꯭ꯌꯨꯇ꯭ꯔꯤꯌꯦꯟ ꯑꯁꯤ ꯍꯦꯟꯖꯤꯟꯅ ꯆꯥꯁꯤꯜꯂꯕꯗꯤ ꯈꯨꯗꯣꯡꯆꯥꯗꯕ ꯑꯗꯨ ꯍꯦꯟꯅ ꯐꯤꯕꯝ ꯁꯣꯛꯆꯤꯜꯍꯜꯂꯛꯄ ꯌꯥꯏ꯫ ꯚꯤꯇꯥꯃꯤꯟ ꯁꯤ ꯌꯥꯝꯅ ꯀꯥ ꯍꯦꯟꯃꯟꯅ ꯆꯥꯁꯤꯟꯃꯟꯕꯅ ꯀꯦꯜꯁꯤꯌꯝ ꯑꯣꯛꯖꯥꯂꯦꯠ ꯀꯤꯗꯅꯤ ꯁ꯭ꯇꯣꯟꯁꯤꯡ ꯐꯣꯔꯝ ꯇꯧꯍꯜꯂꯛꯄ ꯉꯝꯃꯤ꯫ ꯃꯁꯤꯅ ꯅꯨꯡ ꯑꯗꯨꯒꯤ ꯆꯥꯎꯕꯒꯤ ꯆꯥꯡ ꯍꯦꯟꯒꯠꯍꯟꯕ ꯐꯥꯎꯕ ꯉꯝꯃꯤ꯫ ꯑꯁꯨꯝ ꯇꯧꯕ ꯑꯁꯤꯅ ꯅꯨꯡ ꯑꯗꯨ ꯃꯄꯥꯟ ꯊꯣꯛꯄ ꯌꯥꯎꯈꯤꯅꯕ ꯍꯣꯠꯅꯕꯗ ꯋꯥꯅ ꯊꯣꯛꯍꯜꯂꯤ꯫ ꯃꯉꯥꯁꯨꯕꯗ, ꯍꯥꯏꯄꯣꯒ꯭ꯂꯥꯏꯁꯦꯃꯤꯌꯥ ꯂꯩꯕ ꯃꯤꯑꯣꯏꯁꯤꯡ꯫ ꯑꯋꯥꯊꯕꯤ ꯑꯁꯤ ꯗꯥꯏꯕꯤꯇꯤꯁ ꯂꯩꯕ ꯃꯤꯑꯣꯏꯁꯤꯡꯒꯤꯗꯃꯛ ꯌꯥꯝꯅ ꯆꯥꯟꯅꯕ ꯎꯍꯩꯅꯤ, ꯃꯔꯝꯗꯤ ꯏꯗ ꯌꯥꯎꯕ ꯆꯤꯅꯤꯒꯤ ꯆꯥꯡ ꯃꯦꯅꯦꯖ ꯇꯧꯕꯗ ꯃꯁꯤꯅ ꯃꯇꯦꯡ ꯄꯥꯡꯏ꯫ ꯑꯗꯨꯕꯨ ꯕ꯭ꯂꯗ ꯁꯨꯒꯔ ꯅꯦꯝꯕ ꯅꯠꯇ꯭ꯔꯒ ꯍꯥꯏꯄꯣꯒ꯭ꯂꯥꯏꯁꯦꯃꯤꯌꯥꯒꯤ ꯈꯨꯗꯣꯡꯆꯥꯗꯕ ꯍꯥꯟꯅ ꯃꯥꯌꯣꯛꯅꯗꯨꯅ ꯂꯩꯔꯤꯕ ꯃꯤꯑꯣꯏꯁꯤꯡꯒꯤ ꯑꯣꯏꯅꯗꯤ ꯑꯐꯕ ꯆꯤꯟꯖꯥꯛ ꯑꯃ ꯑꯣꯏꯗꯕ ꯌꯥꯏ꯫ ꯃꯁꯤꯒꯤ ꯃꯔꯝꯗꯤ ꯆꯥꯕꯗ ꯊꯨꯝꯕ ꯎꯍꯩ ꯑꯁꯤꯗ ꯑꯦꯟꯇꯤ ꯍꯥꯏꯄꯣꯒ꯭ꯂꯥꯏꯁꯦꯃꯤꯛ ꯅꯠꯇ꯭ꯔꯒ ꯒ꯭ꯂꯨꯀꯣꯁ ꯂꯣꯋꯔꯤꯡ ꯏꯐꯦꯛꯁꯤꯡ ꯌꯥꯎꯍꯟꯕꯅꯤ꯫ ꯃꯁꯤꯅ ꯍꯥꯏꯄꯣꯒ꯭ꯂꯥꯏꯁꯦꯃꯤꯌꯥꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗ ꯃꯈꯣꯏꯒꯤ ꯕ꯭ꯂꯗ ꯒ꯭ꯂꯨꯀꯣꯁ ꯂꯦꯚꯦꯜ ꯈꯨꯗꯣꯡꯊꯤꯅꯤꯡꯉꯥꯏ ꯑꯣꯏꯕ ꯆꯥꯡꯗ ꯂꯩꯍꯟꯈꯤꯕ ꯌꯥꯏ꯫ ꯃꯁꯤꯅ ꯋꯥꯈꯜ ꯆꯃꯝꯅꯕ, ꯍꯛꯆꯥꯡ ꯅꯤꯛꯄ ꯑꯃꯗꯤ ꯃꯤꯍꯨꯜ ꯆꯣꯡꯕꯒꯤ ꯈꯣꯡꯖꯦꯜ ꯌꯥꯡꯈꯠꯂꯛꯄꯒꯨꯝꯕ ꯈꯨꯗꯣꯡꯆꯥꯗꯕꯁꯤꯡ ꯊꯣꯛꯍꯜꯂꯤ꯫ ꯗꯤꯄ꯭ꯔꯦꯁꯟ ꯅꯥꯕ ꯃꯤꯑꯣꯏꯁꯤꯡꯅ ꯇꯧꯕ ꯑꯇꯟꯕ ꯂꯤꯆꯠꯅꯤ ꯍꯥꯏꯅ ꯂꯥꯟꯅ ꯈꯟꯅꯕ ꯌꯥꯕ ꯊꯧꯑꯣꯡꯁꯤꯡ꯫ ꯑꯇꯟꯕ ꯍꯥꯏꯕꯁꯤ ꯃꯤꯑꯣꯏ ꯀꯌꯥꯅ ꯄꯨꯛꯅꯤꯡ ꯊꯧꯒꯠꯅꯗꯕ ꯂꯤꯆꯠ ꯑꯃꯅꯤ꯫ ꯃꯁꯤꯕꯨ ꯐꯠꯇꯕ ꯄꯔꯁꯣꯅꯦꯂꯤꯇꯤ ꯑꯃꯅꯤ ꯍꯥꯏꯅ ꯂꯧꯅꯩ ꯑꯃꯗꯤ ꯑꯇꯣꯞꯄ ꯃꯤꯑꯣꯏꯁꯤꯡꯗ ꯂꯥꯟꯅ ꯎꯍꯟꯕ ꯌꯥꯏ꯫ ꯑꯗꯨꯃꯛꯅ, ꯑꯇꯟꯕ ꯍꯥꯏꯕꯁꯤꯒ ꯗꯤꯄ꯭ꯔꯦꯁ ꯑꯣꯏꯕ ꯍꯥꯏꯕꯁꯤꯒꯒꯤ ꯃꯔꯛꯇ ꯌꯥꯝꯅ ꯀꯨꯞꯄ ꯆꯩꯈꯩ ꯑꯃ ꯂꯩ꯫ ꯇꯣꯉꯥꯟ ꯇꯣꯉꯥꯟꯕ ꯐꯦꯛꯇꯔ ꯀꯌꯥꯅ ꯗꯤꯄ꯭ꯔꯦꯁꯟ ꯊꯣꯛꯍꯟꯖꯔꯒꯁꯨ, ꯗꯤꯄ꯭ꯔꯦꯁꯟ ꯍꯥꯏꯔꯤꯕ ꯑꯁꯤꯃꯛꯅꯁꯨ ꯃꯤꯑꯣꯏ ꯑꯃꯒꯤ ꯄꯨꯟꯁꯤ ꯃꯥꯡꯂꯣꯝꯗ ꯆꯪꯁꯤꯟꯕꯗ ꯑꯄꯟꯕ ꯑꯃꯗꯤ ꯑꯗꯨꯃꯛ ꯄꯤ꯫ ꯃꯁꯤꯅ ꯃꯤꯑꯣꯏ ꯑꯃꯒꯤ ꯍꯩꯅꯤꯡꯕ ꯃꯥꯡꯍꯟꯈꯤꯕ ꯌꯥꯏ, ꯃꯁꯥꯒꯤ ꯄꯨꯟꯁꯤꯗ ꯏꯟꯇꯔꯦꯁ ꯂꯩꯍꯜꯂꯛꯇꯕ ꯌꯥꯏ ꯑꯃꯗꯤ ꯃꯉꯣꯟꯗ ꯑꯇꯟꯕꯁꯨ ꯄꯣꯛꯍꯜꯂꯛꯄ ꯌꯥꯏ꯫ ꯄꯨꯝꯅꯃꯛ ꯑꯣꯏꯗꯨꯅꯁꯨ, ꯃꯤꯑꯣꯏ ꯑꯃꯒꯤ ꯑꯇꯟꯕ ꯂꯤꯆꯠ ꯑꯗꯨꯒꯤ ꯍꯧꯔꯛꯐꯝ ꯃꯌꯦꯛ ꯁꯦꯡꯅ ꯈꯪꯗꯣꯛꯄ ꯍꯥꯏꯕꯁꯤꯗꯤ ꯃꯇꯝ ꯄꯨꯝꯅꯃꯛꯇ ꯃꯊꯧ ꯇꯥꯏ꯫ ꯃꯤꯑꯣꯏ ꯑꯃꯕꯨ ꯑꯇꯟꯕ ꯑꯃ ꯑꯣꯏꯅ ꯎꯕꯗ ꯏꯔꯥꯏ ꯂꯥꯏꯅ ꯊꯣꯛꯄ, ꯑꯗꯨꯒ ꯑꯩꯈꯣꯏꯅ ꯃꯈꯣꯏꯒꯤ ꯋꯥꯔꯤꯕꯨ ꯈꯪꯕꯗꯗꯤ ꯂꯨꯅ ꯊꯣꯛꯏ꯫ ꯃꯁꯤꯅ ꯃꯔꯝ ꯑꯣꯏꯔꯒ ꯗꯤꯄ꯭ꯔꯦꯁꯟ ꯅꯥꯕ ꯃꯤꯑꯣꯏꯁꯤꯡꯕꯨ ꯑꯇꯟꯕ ꯑꯣꯏꯅ ꯎꯒꯟꯕ, ꯃꯈꯣꯏꯅ ꯇꯧꯒꯗꯕ ꯑꯃꯗꯤ ꯇꯧꯒꯟꯗꯕ ꯊꯧꯑꯣꯡ ꯈꯔ ꯂꯩ꯫ ꯊꯧꯑꯣꯡꯁꯤꯡ ꯑꯗꯨꯒꯤ ꯃꯇꯥꯡꯗ ꯈꯪꯃꯤꯟꯅꯁꯤ꯫ ꯑꯍꯥꯟꯕꯗ, ꯏꯅꯔꯖꯤ ꯋꯥꯠꯄ ꯑꯃꯗꯤ ꯈꯨꯟꯅꯥꯏꯒ ꯇꯣꯠꯅ ꯇꯤꯟꯅꯕ ꯄꯨꯟꯁꯤ ꯑꯣꯏꯗꯕ꯫ ꯑꯇꯟꯕ ꯃꯤꯑꯣꯏꯁꯤꯡ ꯏꯅꯔꯖꯤ ꯋꯥꯠꯂꯤ ꯑꯃꯗꯤ ꯑꯇꯣꯞꯄ ꯃꯤꯑꯣꯏꯁꯤꯡꯒ ꯀꯌꯥ ꯇꯣꯠꯅ ꯇꯤꯟꯅꯗꯦ꯫ ꯃꯈꯣꯏ ꯃꯁꯥꯒꯤ ꯅꯨꯡꯉꯥꯏꯖꯒꯗꯕ ꯐꯤꯕꯝ ꯑꯃ ꯊꯤꯖꯩ꯫ ꯃꯁꯥꯕꯨ ꯑꯥꯏꯁꯣꯂꯦꯠ ꯇꯧꯖꯩ ꯑꯃꯗꯤ ꯑꯇꯣꯞꯄ ꯃꯤꯑꯣꯏꯁꯤꯡꯒ ꯇꯣꯠꯅ ꯇꯤꯟꯅꯗꯨꯅ ꯑꯃꯗꯤ ꯂꯣꯏꯅꯗꯨꯅ ꯂꯩꯕꯗꯒꯤꯗꯤ ꯃꯊꯟꯇ ꯇꯣꯉꯥꯟꯅ ꯂꯩꯕꯅ ꯍꯦꯟꯅ ꯄꯥꯝꯖꯩ꯫ ꯏꯃꯨꯡꯒꯤ ꯃꯤꯑꯣꯏꯁꯤꯡꯅ ꯑꯃꯗꯤ ꯅꯛꯅꯕ ꯃꯤꯑꯣꯏꯁꯤꯡꯅꯗꯤ ꯃꯁꯤꯕꯨ ꯑꯇꯟꯕ ꯅꯠꯇ꯭ꯔꯒ ꯊꯧꯁꯥ ꯋꯥꯁꯥꯗꯕ ꯑꯣꯏꯅ ꯎꯕ ꯌꯥꯕ ꯐꯤꯕꯝ ꯑꯣꯏꯔꯒꯁꯨ, ꯃꯁꯥꯒꯤ ꯄꯨꯟꯁꯤꯕꯨ ꯍꯟꯊꯅ ꯑꯃꯗꯤ ꯃꯊꯟꯇ ꯂꯩꯅꯤꯡꯕꯒꯤ ꯑꯄꯥꯝꯕ ꯐꯥꯎꯕ ꯍꯥꯏꯕꯁꯤ ꯗꯤꯄ꯭ꯔꯦꯁꯟꯒꯤ ꯃꯌꯦꯛ ꯁꯦꯡꯂꯕ ꯁꯤꯝꯇꯝ ꯑꯃꯅꯤ꯫ ꯑꯗꯨꯅ ꯃꯤꯑꯣꯏ ꯑꯃꯕꯨ ꯑꯇꯟꯕꯅꯤ ꯍꯥꯏꯅ ꯍꯦꯛꯇ ꯂꯦꯞꯇ꯭ꯔꯤꯉꯩ ꯃꯃꯥꯡꯗ ꯃꯈꯣꯏꯒꯤ ꯑꯣꯏꯔꯤꯕ ꯂꯤꯆꯠ ꯑꯗꯨꯒꯤ ꯍꯧꯔꯛꯐꯝ ꯑꯗꯨ ꯈꯪꯗꯣꯛꯅꯕ ꯍꯣꯠꯅꯒꯗꯕꯅꯤ꯫ ꯑꯅꯤꯁꯨꯕꯗ, ꯀꯔꯤꯒꯨꯝꯕ ꯑꯃ ꯇꯧꯕꯗ ꯃꯔꯛꯇ ꯇꯣꯏꯅ ꯇꯣꯏꯅ ꯄꯣꯊꯥꯕ꯫ ꯗꯤꯄ꯭ꯔꯦꯁ ꯑꯣꯏꯕ ꯃꯤꯑꯣꯏꯁꯤꯡ ꯃꯇꯝ ꯁꯥꯡꯅ ꯄꯣꯊꯥꯕ ꯄꯥꯝꯃꯤ꯫ ꯃꯈꯣꯏ ꯑꯁꯤ ꯐꯃꯨꯡꯗꯒꯤ ꯍꯧꯒꯠꯅꯕ ꯍꯣꯠꯅꯕꯗ ꯌꯥꯝꯅ ꯑꯔꯨꯕ ꯑꯃ ꯑꯣꯏꯅ ꯊꯣꯛꯏ ꯑꯃꯗꯤ ꯊꯕꯛ ꯇꯧꯔꯤꯉꯩ ꯃꯔꯛꯇ ꯇꯣꯏꯅ ꯇꯣꯏꯅ ꯄꯣꯊꯥꯏ꯫ ꯄꯨꯛꯅꯤꯡ ꯋꯥꯈꯜꯗ ꯑꯁꯣꯏꯕ ꯀꯔꯤꯁꯨ ꯂꯩꯇꯕ ꯃꯤꯑꯣꯏꯁꯤꯡꯒ ꯃꯥꯟꯅꯗꯕ ꯃꯑꯣꯡꯗ ꯈꯨꯗꯣꯡꯆꯥꯗꯕ ꯃꯥꯌꯣꯛꯅꯔꯤꯕ ꯃꯤꯑꯣꯏꯁꯤꯡ ꯑꯁꯤꯗꯤ ꯃꯈꯣꯏꯒꯤ ꯄꯨꯟꯁꯤꯒꯤ ꯃꯥꯏꯀꯩ ꯈꯨꯗꯤꯡꯃꯛꯇ ꯃꯥꯌꯣꯛꯅꯔꯤꯕ ꯑꯦꯟꯖꯥꯏꯇꯤ ꯑꯃꯗꯤ ꯁ꯭ꯇ꯭ꯔꯦꯁ ꯑꯗꯨꯅ ꯃꯔꯝ ꯑꯣꯏꯔꯒ ꯍꯦꯟꯅ ꯆꯣꯛꯊꯕ ꯑꯃꯗꯤ ꯋꯥꯕ ꯐꯥꯎꯏ꯫ ꯃꯔꯝ ꯑꯗꯨꯅ ꯑꯩꯈꯣꯏꯅ ꯈꯪꯕ ꯃꯤꯑꯣꯏ ꯑꯃ ꯇꯣꯏꯅ ꯇꯣꯏꯅ ꯄꯣꯊꯥꯔꯕ ꯑꯃꯗꯤ ꯃꯁꯥꯒꯤ ꯀꯝꯐꯣꯔꯠ ꯖꯣꯟ ꯃꯅꯨꯡꯗ ꯂꯣꯠꯂꯒ ꯂꯩꯔꯕꯗꯤ, ꯃꯈꯣꯏꯕꯨ ꯑꯩꯈꯣꯏꯅ ꯈꯨꯗꯛꯇ ꯍꯦꯛꯇꯃꯛ ꯑꯇꯟꯕꯅꯤ ꯍꯥꯏꯅ ꯂꯦꯞꯊꯣꯛꯄ ꯇꯧꯔꯣꯏꯗꯕꯅꯤ꯫ ꯑꯩꯈꯣꯏꯒꯤ ꯃꯤꯠꯅ ꯎꯕ ꯐꯪꯂꯤꯕ ꯑꯗꯨꯗꯒꯤ ꯑꯍꯦꯟꯕ ꯀꯌꯥ ꯑꯃ ꯂꯩꯔꯝꯕꯁꯨ ꯌꯥꯏ꯫ ꯑꯍꯨꯝꯁꯨꯕꯗ, ꯊꯕꯛ ꯊꯧꯔꯝꯁꯤꯡ ꯃꯄꯨꯡ ꯐꯥꯅ ꯂꯣꯏꯁꯤꯟꯗꯕ꯫ ꯊꯕꯛꯀꯤ ꯑꯦꯟꯚꯥꯏꯔꯟꯃꯦꯟ ꯑꯃꯗ ꯑꯣꯕꯖꯦꯛꯇꯤꯚ ꯑꯃꯗꯤ ꯒꯣꯜ ꯌꯧꯕ ꯉꯝꯗꯕ ꯍꯥꯏꯕꯁꯤ ꯄ꯭ꯔꯣꯐꯦꯁꯅꯦꯜ ꯑꯣꯏꯗꯕ ꯑꯃꯗꯤ ꯃꯇꯤꯛ ꯆꯥꯗꯕ ꯑꯣꯏꯅ ꯂꯧꯅꯩ꯫ ꯃꯁꯤꯒ ꯆꯞ ꯃꯥꯟꯅꯅ ꯏꯃꯨꯡ ꯃꯅꯨꯡꯗ ꯑꯃꯗꯤ ꯃꯔꯨꯞ ꯃꯄꯥꯡꯁꯤꯡꯒꯤ ꯃꯔꯛꯇ ꯊꯕꯛ ꯏꯪꯈꯥꯡ ꯃꯄꯨꯡ ꯐꯥꯅ ꯂꯣꯏꯁꯤꯟꯗꯕ ꯑꯃꯗꯤ ꯊꯕꯛꯇ ꯊꯧꯁꯥꯗꯕꯒꯤ ꯃꯑꯣꯡ ꯂꯩꯕ ꯍꯥꯏꯕꯁꯤ ꯑꯇꯟꯕ ꯑꯣꯏꯅ ꯎꯕ ꯌꯥꯏ꯫ ꯑꯗꯨꯝ ꯑꯣꯏꯅꯃꯛ, ꯈꯪꯖꯤꯟꯒꯗꯕ ꯋꯥꯐꯝꯗꯤ ꯑꯗꯨ ꯀꯔꯤꯒꯨꯝꯕ ꯃꯇꯝꯗ ꯗꯤꯄ꯭ꯔꯦꯁꯟꯒꯤ ꯈꯨꯗꯝ ꯑꯃ ꯑꯣꯏꯕ ꯌꯥꯏ꯫ ꯁꯤꯚꯤꯌꯔ ꯗꯤꯄ꯭ꯔꯦꯁꯟꯅ ꯀꯔꯤꯒꯨꯝꯕ ꯃꯇꯝꯗ ꯃꯤꯑꯣꯏ ꯑꯃꯕꯨ ꯀꯔꯤꯒꯨꯝꯕ ꯊꯕꯛ ꯑꯃ ꯇꯧꯕꯒꯤ ꯅꯨꯡꯉꯥꯏꯕ ꯐꯥꯎꯍꯟꯗꯕ ꯑꯃꯗꯤ ꯊꯕꯛ ꯃꯈꯜ ꯈꯨꯗꯤꯡꯃꯛꯇ ꯍꯩꯅꯤꯡꯕ ꯄꯣꯛꯍꯟꯗꯕ ꯇꯧꯍꯜꯂꯤ꯫ ꯃꯁꯤꯅ ꯃꯤꯑꯣꯏ ꯑꯃꯗ ꯂꯩꯒꯗꯕ ꯊꯕꯛ ꯇꯧꯅꯤꯡꯕꯒꯤ ꯑꯃꯗꯤ ꯇꯧꯔꯤꯕ ꯊꯕꯛ ꯑꯗꯨ ꯃꯄꯨꯡ ꯐꯥꯅ ꯂꯣꯏꯁꯤꯟꯅꯤꯡꯕꯒꯤ ꯏꯍꯨꯜ ꯑꯗꯨ ꯃꯥꯡꯍꯟꯕ ꯌꯥꯏ ꯑꯃꯗꯤ ꯃꯈꯣꯏꯕꯨ ꯑꯇꯟꯕ ꯑꯣꯏꯅ ꯎꯍꯟꯕꯁꯨ ꯌꯥꯏ꯫ ꯃꯗꯨ ꯑꯣꯏꯗꯨꯅꯁꯨ ꯃꯈꯣꯏꯅ ꯊꯕꯛ ꯏꯪꯈꯥꯡꯁꯤꯡ ꯂꯣꯏꯁꯤꯟꯗꯕ ꯑꯗꯨ ꯅꯠꯇꯕꯤꯗ, ꯃꯈꯣꯏꯒꯤ ꯄꯨꯛꯅꯤꯡ ꯋꯥꯈꯜꯒꯤ ꯐꯤꯕꯝ ꯑꯗꯨ ꯑꯦꯅꯥꯂꯥꯏꯖ ꯇꯧꯅꯕ ꯍꯣꯠꯅꯒꯗꯕꯅꯤ꯫ ꯃꯔꯤꯁꯨꯕꯗ, ꯍꯛꯆꯥꯡ ꯁꯣꯛꯅꯤꯡꯉꯥꯏ ꯑꯣꯏꯕ ꯆꯥꯕ ꯊꯛꯄꯒꯤ ꯍꯩꯅꯕꯤꯁꯤꯡ꯫ ꯀꯅꯥꯒꯨꯝꯕ ꯃꯤꯑꯣꯏ ꯑꯃ ꯆꯥꯗ꯭ꯔꯦ, ꯊꯣꯡꯕ ꯊꯥꯛꯄ ꯇꯧꯗ꯭ꯔꯦ, ꯅꯠꯇ꯭ꯔꯒ ꯆꯥꯕꯒꯤ ꯄꯦꯇꯔꯟ ꯀꯥꯏꯔꯦ ꯍꯥꯏꯔꯒ ꯃꯤꯑꯣꯏ ꯑꯗꯨꯕꯨ ꯊꯕꯛ ꯁꯨꯅꯤꯡꯗꯕ ꯅꯠꯇ꯭ꯔꯒ ꯑꯇꯟꯕꯅꯤ ꯍꯥꯏꯕꯗꯤ ꯌꯥꯔꯣꯏ꯫ ꯃꯗꯨ ꯈꯪꯕ ꯉꯝꯒꯟꯗꯕ ꯗꯤꯄ꯭ꯔꯦꯁꯟꯒꯤ ꯈꯨꯗꯝ ꯑꯃ ꯑꯣꯏꯕ ꯌꯥꯏ꯫ ꯗꯤꯄ꯭ꯔꯦꯁꯟꯅ ꯃꯤꯑꯣꯏ ꯑꯃꯕꯨ ꯀꯥ ꯍꯦꯟꯃꯟꯅ ꯆꯥꯕ ꯅꯠꯇ꯭ꯔꯒ ꯌꯥꯝꯅ ꯇꯥꯊꯃꯟꯅ ꯆꯥꯕ ꯇꯧꯍꯟꯕ ꯌꯥꯏ꯫ ꯍꯦꯟꯖꯤꯟꯅ ꯆꯥꯕ ꯍꯥꯏꯕꯁꯤ ꯗꯤꯄ꯭ꯔꯦꯁꯟ ꯅꯥꯕ ꯃꯤꯑꯣꯏ ꯑꯃꯅ ꯃꯍꯥꯛꯀꯤ ꯐꯤꯚꯝ ꯑꯗꯨ ꯊꯦꯡꯅꯅꯕ ꯍꯣꯠꯅꯕꯒꯤ ꯄꯥꯝꯕꯩ ꯑꯃ ꯑꯣꯏꯔꯛꯄꯒꯨꯝ, ꯃꯗꯨꯗꯒꯤ ꯄꯨꯝꯑꯣꯟ ꯑꯣꯟꯕ, ꯍꯥꯏꯕꯗꯤ ꯁꯨꯛꯆꯥ ꯆꯥꯗꯕ ꯍꯥꯏꯕ ꯑꯁꯤꯁꯨ ꯃꯁꯥꯗ ꯂꯩꯔꯤꯕ ꯗꯤꯄ꯭ꯔꯦꯁꯟ ꯑꯗꯨꯅ ꯑꯔꯥꯝ ꯈꯧꯔꯥꯡꯕ ꯄꯣꯛꯄꯒꯤ ꯐꯤꯚꯝꯗ ꯑꯀꯥꯏꯕ ꯑꯣꯏꯍꯜꯂꯛꯄ ꯑꯃꯗꯤ ꯆꯥꯕ ꯍꯥꯏꯕꯁꯤ ꯃꯉꯣꯟꯗ ꯑꯔꯨꯕ ꯊꯕꯛ ꯑꯃ ꯑꯣꯏꯔꯛꯄꯒꯤ ꯐꯤꯚꯝ ꯂꯩꯔꯛꯄ ꯃꯇꯝꯗ ꯑꯣꯏꯔꯛꯄ ꯌꯥꯏ꯫ ꯃꯉꯥꯁꯨꯕꯗ, ꯃꯁꯥꯒꯤ ꯍꯥꯏꯖꯤꯟ ꯑꯃꯗꯤ ꯑꯦꯄꯤꯌꯔꯦꯟꯁꯇ ꯊꯧꯁꯥꯗꯕ꯫ ꯃꯁꯥꯕꯨ ꯁꯦꯟꯅꯖꯕ, ꯆꯦꯛꯁꯤꯟꯖꯕ ꯍꯥꯏꯕꯁꯤ ꯑꯩꯈꯣꯏꯒꯤ ꯅꯨꯡꯇꯤꯒꯤ ꯄꯨꯟꯁꯤꯗ ꯑꯗꯨꯛꯀꯤ ꯃꯇꯤꯛ ꯃꯔꯨ ꯑꯣꯏ꯫ ꯑꯗꯨꯃꯛꯅ ꯃꯤꯑꯣꯏ ꯈꯔꯗꯤ ꯃꯁꯥꯕꯨ ꯅꯨꯡꯁꯤꯖꯅ ꯑꯃꯗꯤ ꯆꯦꯛꯁꯤꯟꯖꯅ ꯌꯦꯡꯁꯤꯟꯖꯕ, ꯆꯦꯛꯁꯤꯟꯖꯕ ꯉꯝꯕ ꯄꯨꯛꯅꯤꯡ ꯋꯥꯈꯜꯒꯤ ꯐꯤꯚꯝ ꯑꯗꯨ ꯑꯣꯏꯗꯕ ꯌꯥꯎꯏ꯫ ꯃꯁꯥꯒꯤ ꯍꯥꯏꯖꯤꯟꯕꯨ ꯊꯧꯁꯥꯗꯕ ꯑꯃꯗꯤ ꯃꯁꯥꯒꯤ ꯑꯦꯄꯤꯌꯔꯦꯟꯁꯄꯨ ꯌꯦꯡꯁꯤꯟꯗꯕ ꯍꯥꯏꯕꯁꯤ ꯑꯇꯟꯕ ꯅꯠꯇ꯭ꯔꯒ ꯃꯑꯣꯟ ꯂꯦꯡꯅꯤꯡꯗꯕ ꯑꯣꯏꯅ ꯇꯣꯏꯅ ꯎꯕ ꯌꯥꯏ꯫ ꯃꯤꯑꯣꯏ ꯑꯃꯅ ꯃꯁꯥꯅ ꯃꯁꯥꯗ ꯄꯦꯟꯖꯕ ꯄꯣꯛꯇ꯭ꯔꯤꯕ ꯃꯈꯩꯗꯤ, ꯃꯍꯥꯛ ꯃꯁꯥ ꯑꯗꯨ ꯑꯇꯣꯞꯄ ꯃꯤꯑꯣꯏꯁꯤꯡꯅ ꯀꯔꯝꯅ ꯎꯔꯤꯕꯒꯦ ꯍꯥꯏꯕꯗꯨꯒꯤ ꯃꯔꯝꯗ ꯀꯔꯤꯃꯠꯇ ꯊꯧꯁꯥꯔꯣꯏ꯫ ꯃꯉꯣꯟꯗ ꯐꯥꯎꯔꯤꯕ ꯋꯥꯈꯜꯁꯤꯡ ꯑꯗꯨ ꯈꯛꯇꯃꯛ ꯑꯗꯨꯝ ꯃꯁꯥ ꯃꯊꯟꯇ ꯈꯟꯖꯤꯟꯗꯨꯅ ꯂꯩꯒꯅꯤ꯫ ꯃꯤꯠ ꯐꯍꯟꯕ, ꯆꯈꯥꯎ ꯐꯍꯟꯕ, ꯕ꯭ꯂꯗ ꯄ꯭ꯔꯦꯁꯔ ꯍꯟꯊꯍꯟꯕ, ꯗꯥꯏꯕꯦꯇꯤꯛꯁꯅ ꯊꯣꯛꯍꯜꯂꯛꯄ ꯈꯨꯗꯣꯡꯆꯥꯗꯕꯁꯤꯡ ꯈꯔ ꯃꯈꯩ ꯍꯟꯊꯍꯟꯕ, ꯎꯟꯁꯥ ꯐꯖꯍꯟꯕ ꯑꯃꯁꯨꯡ ꯌꯨꯔꯤꯅꯔꯤ ꯇ꯭ꯔꯦꯛ ꯏꯟꯐꯦꯛꯁꯟꯒꯤ ꯑꯋꯥꯕ ꯀꯣꯛꯍꯟꯕ ꯑꯁꯤꯅꯆꯤꯡꯕꯅꯤ꯫ ꯈꯥꯃꯦꯟ ꯑꯁꯤꯟꯕ ꯊꯣꯡꯂꯒ ꯆꯥꯕꯅ ꯃꯤꯑꯣꯏꯕꯒꯤ ꯍꯛꯆꯥꯡꯗ ꯄꯤꯔꯤꯕ ꯀꯥꯟꯅꯕꯁꯤꯡ꯫ ꯃꯅꯥ ꯃꯁꯤꯡ ꯑꯌꯥꯝꯕ ꯃꯩꯊꯛꯇ ꯊꯥꯡꯒꯠꯇꯨꯅ ꯊꯣꯡꯕꯗ ꯚꯤꯇꯥꯃꯤꯟ ꯑꯃꯗꯤ ꯃꯤꯅꯔꯦꯜꯒꯤ ꯆꯥꯡ ꯈꯔ ꯃꯥꯡꯈꯤ꯫ ꯃꯔꯝ ꯑꯗꯨꯅ ꯑꯊꯣꯡꯕꯕꯨꯗꯤ ꯑꯍꯤꯡꯕ ꯆꯥꯕꯅ ꯍꯛꯆꯥꯡꯗ ꯀꯥꯟꯅꯕ ꯍꯦꯜꯂꯤ꯫ ꯑꯗꯨꯕꯨ ꯈꯥꯃꯦꯟ ꯑꯁꯤꯟꯕꯗꯤ ꯊꯣꯡꯂꯒ ꯆꯥꯕꯅ ꯀꯥꯟꯅꯕ ꯍꯦꯜꯂꯤ꯫ ꯈꯥꯃꯦꯟ ꯑꯁꯤꯟꯕꯗ ꯌꯥꯎꯕ ꯂꯥꯏꯀꯣꯄꯤꯟꯅ ꯊꯃꯣꯏꯒꯤ ꯂꯥꯏꯅꯥ ꯑꯃꯁꯨꯡ ꯀꯦꯟꯁꯔ ꯃꯈꯜ ꯈꯔ, ꯃꯔꯨꯑꯣꯏꯅ ꯄ꯭ꯔꯣꯁꯇꯦꯠ ꯀꯦꯟꯁꯔ ꯉꯥꯛꯊꯣꯛꯄ ꯉꯝꯃꯤ꯫ ꯑꯇꯩ ꯑꯇꯣꯞꯄ ꯃꯅꯥ ꯃꯁꯤꯡꯁꯤꯡꯒ ꯃꯥꯟꯅꯗꯕ ꯃꯑꯣꯡꯗ ꯈꯥꯃꯦꯟ ꯑꯁꯤꯟꯕꯗꯤ ꯊꯣꯡꯕ ꯃꯇꯝꯗ ꯂꯥꯏꯀꯣꯄꯤꯟ ꯌꯥꯎꯕꯒꯤ ꯆꯥꯡ ꯍꯦꯟꯒꯠꯂꯛꯏ꯫ ꯍꯥꯔꯕꯥꯔꯗ ꯃꯦꯗꯤꯀꯦꯜ ꯁ꯭ꯀꯨꯜꯒꯤ ꯔꯤꯄꯣꯔꯠ ꯃꯇꯨꯡ ꯏꯟꯅ, ꯈꯥꯃꯦꯟ ꯑꯁꯤꯟꯕ ꯃꯆꯦꯠ ꯑꯃꯈꯛꯇꯗ ꯂꯥꯏꯀꯣꯄꯤꯟ ꯃꯥꯏꯀ꯭ꯔꯣꯒ꯭ꯔꯥꯝ 515 ꯌꯥꯎꯏ꯫ ꯊꯣꯡꯂꯕ ꯃꯇꯨꯡꯗꯅ ꯃꯥꯏꯀ꯭ꯔꯣꯒ꯭ꯔꯥꯝ 13,800 ꯂꯣꯝ ꯌꯥꯎꯏ꯫ ꯃꯔꯝ ꯑꯗꯨꯅ ꯈꯥꯃꯦꯟ ꯑꯁꯤꯟꯕ ꯍꯤꯡꯅ ꯆꯥꯕꯒꯤ ꯃꯍꯨꯠꯇ ꯇꯣꯃꯦꯇꯣ ꯁꯣꯁ, ꯇꯣꯃꯦꯇꯣ ꯄꯦꯁ, ꯁꯨꯞ ꯅꯠꯇ꯭ꯔꯒ ꯑꯊꯣꯡꯕ ꯑꯣꯏꯅ ꯆꯥꯒꯗꯕꯅꯤ꯫ ꯈꯥꯃꯦꯟ ꯑꯁꯤꯟꯕ ꯆꯥꯕꯅ ꯍꯛꯆꯥꯡꯗ ꯄꯤꯔꯤꯕ ꯀꯥꯟꯅꯕꯁꯤꯡꯗꯤ ꯃꯤꯠ ꯐꯍꯟꯕ, ꯆꯈꯥꯎ ꯐꯍꯟꯕ, ꯕ꯭ꯂꯗ ꯄ꯭ꯔꯦꯁꯔ ꯍꯟꯊꯍꯟꯕ, ꯗꯥꯏꯕꯦꯇꯤꯛꯁꯅ ꯊꯣꯛꯍꯜꯂꯛꯄ ꯈꯨꯗꯣꯡꯆꯥꯗꯕꯁꯤꯡ ꯈꯔ ꯃꯈꯩ ꯍꯟꯊꯍꯟꯕ, ꯎꯟꯁꯥ ꯐꯖꯍꯟꯕ ꯑꯃꯁꯨꯡ ꯌꯨꯔꯤꯅꯔꯤ ꯇ꯭ꯔꯦꯛ ꯏꯟꯐꯦꯛꯁꯟꯒꯤ ꯑꯋꯥꯕ ꯀꯣꯛꯍꯟꯕ ꯑꯁꯤꯅꯆꯤꯡꯕꯅꯤ꯫ ꯃꯁꯤꯒꯤꯁꯨ ꯃꯊꯛꯇ ꯆꯥꯕ ꯇꯨꯝꯍꯜꯂꯤ, ꯏꯒꯤ ꯏꯆꯦꯜ ꯐꯒꯠꯍꯜꯂꯤ, ꯀꯣꯂꯦꯁꯇ꯭ꯔꯣꯜꯒꯤ ꯆꯥꯡ ꯍꯟꯊꯍꯜꯂꯤ, ꯀꯤꯗꯅꯤ ꯐꯍꯜꯂꯤ, ꯍꯛꯆꯥꯡ ꯃꯅꯨꯡꯒꯤ ꯑꯃꯣꯠꯄ ꯁꯦꯡꯗꯣꯛꯏ ꯑꯃꯁꯨꯡ ꯏꯟꯐ꯭ꯂꯦꯃꯦꯁꯟꯒꯤ ꯆꯥꯡ ꯍꯟꯊꯍꯜꯂꯤ꯫ ꯈꯥꯃꯦꯟ ꯑꯁꯤꯟꯕꯗ ꯃꯈꯜ ꯀꯌꯥꯒꯤ ꯀꯦꯟꯁꯔ ꯉꯥꯛꯊꯣꯛꯄ ꯉꯝꯕ ꯑꯦꯟꯇꯤꯑꯣꯛꯁꯤꯗꯦꯟꯠ ꯃꯔꯥꯡ ꯀꯥꯏꯅ ꯌꯥꯎꯕꯒ ꯂꯣꯏꯅꯅ ꯊꯃꯣꯏꯒꯤ ꯂꯥꯏꯅꯥꯁꯤꯡ ꯉꯥꯛꯊꯣꯛꯄ ꯉꯝꯕ ꯚꯤꯇꯥꯃꯤꯟ ꯑꯃꯗꯤ ꯃꯤꯅꯔꯦꯜꯁꯤꯡꯁꯨ ꯌꯥꯎꯏ꯫ ꯃꯦꯛꯁꯤꯀꯣꯗ ꯏꯍꯥꯟ ꯍꯥꯟꯅ ꯊꯦꯡꯅꯔꯛꯈꯤꯕꯅꯤ ꯍꯥꯏꯅ ꯊꯥꯖꯅꯔꯤꯕ ꯈꯥꯃꯦꯟ ꯑꯁꯤꯟꯕꯕꯨ ꯎꯍꯩ ꯑꯣꯏꯅꯁꯨ ꯂꯧꯅꯔꯤ꯫ Vitamin A, vitamin B, vitamin C, vitamin K, folate, thiamine, potassium, manganese, magnesium, phosphorus, copper, dietary fibre, protein ꯑꯃꯗꯤ ꯂꯥꯏꯀꯣꯄꯤꯟ ꯃꯔꯥꯡ ꯀꯥꯏꯅ ꯌꯥꯎꯕ ꯈꯥꯃꯦꯟ ꯑꯁꯤꯟꯕꯅ ꯍꯛꯆꯥꯡꯗ ꯄꯤꯔꯤꯕ ꯀꯥꯟꯅꯕ ꯄꯨꯝꯅꯃꯛ ꯉꯜꯂꯤꯉꯩ ꯃꯇꯝꯗꯒꯤ ꯈꯪꯅꯗꯨꯅ ꯂꯥꯛꯂꯕꯅꯤ꯫ ꯍꯥꯔꯕꯔꯗ ꯁ꯭ꯀꯨꯜ ꯑꯣꯐ ꯄꯕ꯭ꯂꯤꯛ ꯍꯦꯜꯊꯅ ꯐꯣꯡꯂꯛꯈꯤꯕ ꯁ꯭ꯇꯗꯤ ꯔꯤꯄꯣꯔꯠ ꯑꯃꯅ ꯍꯥꯏꯈꯤ ꯃꯗꯨꯗꯤ ꯈꯥꯃꯦꯟ ꯑꯁꯤꯟꯕꯗ ꯌꯥꯎꯕ ꯂꯥꯏꯀꯣꯄꯤꯟꯅ ꯀꯦꯟꯁꯔ ꯑꯣꯏꯍꯜꯂꯛꯄ ꯌꯥꯕ ꯐ꯭ꯔꯤ ꯔꯦꯗꯤꯀꯦꯜꯁꯤꯡ ꯃꯥꯌꯣꯛꯅꯗꯨꯅ prostate cancer, cervical cancer, stomach cancer, rectum cancer, pharynx cancer, esophageal cancer, breast cancer ꯑꯃꯁꯨꯡ ꯃꯥꯎꯊ ꯀꯦꯟꯁꯔ ꯉꯥꯛꯊꯣꯛꯄ ꯉꯝꯃꯤ꯫ ꯂꯥꯏꯀꯣꯄꯤꯟꯅ ꯁꯤꯔꯝ ꯂꯤꯄꯤꯗ ꯑꯣꯛꯁꯤꯗꯦꯁꯟ ꯊꯣꯛꯍꯟꯗꯕ ꯃꯔꯝꯅ ꯀꯥꯔꯗꯤꯑꯣꯚꯥꯁꯀꯨꯂꯔ ꯗꯤꯖꯤꯖꯁꯤꯡ ꯉꯥꯛꯊꯣꯛꯄ ꯉꯝꯃꯤ꯫ ꯆꯥꯡ ꯅꯥꯏꯅ ꯈꯥꯃꯦꯟ ꯑꯁꯤꯟꯕ ꯆꯥꯔꯕꯗꯤ ꯏꯗ ꯌꯥꯎꯕ LDL cholesterol ꯑꯃꯁꯨꯡ ꯇ꯭ꯔꯥꯏꯒ꯭ꯂꯤꯁꯔꯥꯏꯗꯀꯤ ꯆꯥꯡ ꯍꯟꯊꯍꯜꯂꯤ꯫ ꯍꯥꯏꯔꯤꯕ ꯂꯤꯄꯤꯗꯁꯤꯡ ꯑꯁꯤ ꯆꯥꯡ ꯋꯥꯡꯅ ꯌꯥꯎꯔꯕꯗꯤ ꯊꯃꯣꯏꯒꯤ ꯂꯥꯏꯅꯥ ꯑꯣꯏꯍꯜꯂꯛꯄꯒ ꯂꯣꯏꯅꯅ ꯏ ꯎꯇꯣꯡꯗ ꯐꯦꯠ ꯑꯣꯏꯁꯤꯜꯂꯛꯅꯕꯒꯤ ꯃꯔꯝ ꯑꯣꯏꯍꯜꯂꯛꯏ꯫ ꯃꯩꯈꯨ ꯁꯤꯖꯤꯟꯅꯕ ꯃꯤꯑꯣꯏꯁꯤꯡꯅ ꯈꯥꯃꯦꯟ ꯑꯁꯤꯟꯕ ꯆꯥꯡ ꯅꯥꯏꯅ ꯆꯥꯕ ꯃꯇꯝꯗ ꯂꯪꯁ ꯀꯦꯟꯁꯔꯗꯒꯤ ꯈꯔ ꯃꯈꯩ ꯉꯥꯛꯊꯣꯛꯄ ꯉꯝꯃꯤ꯫ ꯐ꯭ꯔꯤ ꯔꯦꯗꯤꯀꯦꯜꯅ ꯃꯔꯝ ꯑꯣꯏꯔꯗꯨꯅ ꯃꯤꯑꯣꯏꯕꯒꯤ ꯃꯤꯠ ꯎꯕ ꯉꯝꯕꯒꯤ ꯃꯇꯤꯛ ꯃꯌꯥꯏ ꯇꯞꯅ ꯇꯞꯅ ꯍꯟꯊꯔꯛꯏ꯫ ꯑꯗꯨꯕꯨ ꯈꯥꯃꯦꯟ ꯑꯁꯤꯟꯕꯗ ꯌꯥꯎꯕ ꯚꯤꯇꯥꯃꯤꯟ ꯑꯦꯅ ꯐ꯭ꯔꯤ ꯔꯦꯗꯤꯀꯦꯜꯁꯤꯡ ꯃꯥꯌꯣꯛꯅꯗꯨꯅ ꯃꯤꯠꯀꯤ ꯐꯤꯕꯝ ꯐꯅ ꯊꯝꯕꯒ ꯂꯣꯏꯅꯅ ꯅꯨꯃꯤꯗꯥꯡꯗ ꯃꯤꯠ ꯎꯗꯕ, ꯍꯥꯏꯕꯗꯤ ꯅꯥꯏꯠ ꯕ꯭ꯂꯥꯏꯟꯗꯅꯦꯁ ꯑꯃꯗꯤ ꯃꯦꯀ꯭ꯌꯨꯂꯔ ꯗꯤꯖꯦꯅꯦꯔꯦꯁꯟ ꯉꯥꯛꯊꯣꯛꯄ ꯉꯝꯃꯤ꯫ ꯈꯥꯃꯦꯟ ꯑꯁꯤꯟꯕꯅ ꯈꯣꯡ ꯍꯥꯝꯕ ꯆꯥꯡ ꯅꯥꯏꯍꯟꯗꯨꯅ ꯗꯥꯏꯖꯦꯁꯇꯤꯚ ꯁꯤꯁꯇꯦꯝ ꯐꯍꯜꯂꯤ꯫ ꯍꯛꯆꯥꯡ ꯃꯅꯨꯡꯗꯒꯤ ꯑꯃꯣꯠꯄ ꯄꯨꯝꯅꯃꯛ ꯁꯦꯡꯅ ꯂꯧꯊꯣꯛꯈꯤꯕ ꯃꯔꯝꯅ ꯖꯣꯟꯇꯤꯁ ꯇꯧꯍꯟꯗꯦ꯫ ꯐꯥꯏꯕꯔ ꯃꯔꯥꯡ ꯀꯥꯏꯅ ꯌꯥꯎꯕ ꯆꯤꯟꯖꯥꯛ ꯑꯁꯤ ꯆꯥꯕ ꯃꯇꯝꯗ ꯈꯣꯡ ꯍꯥꯝꯕ ꯆꯥꯡ ꯅꯥꯏꯍꯟꯗꯨꯅ ꯗꯥꯏꯖꯦꯁꯇꯤꯚ ꯁꯤꯁꯇꯦꯝ ꯐꯍꯟꯕ ꯃꯔꯝꯅ ꯀꯣꯂꯦꯁꯇ꯭ꯔꯣꯜ ꯀꯦꯟꯁꯔ ꯇꯧꯍꯟꯗꯦ꯫ ꯅꯨꯃꯤꯠ ꯈꯨꯗꯤꯡꯒꯤ ꯈꯥꯃꯦꯟ ꯑꯁꯤꯟꯕ ꯆꯥꯔꯕꯗꯤ ꯕ꯭ꯂꯗ ꯄ꯭ꯔꯦꯁꯔ ꯋꯥꯡꯍꯟꯗꯦ꯫ ꯃꯁꯤꯒꯤ ꯃꯔꯨ ꯑꯣꯏꯕ ꯃꯔꯝꯗꯤ ꯄꯣꯇꯥꯁꯤꯌꯝ ꯃꯔꯥꯡ ꯀꯥꯏꯅ ꯌꯥꯎꯕꯅꯅꯤ꯫ ꯄꯣꯇꯥꯁꯤꯌꯝꯅ ꯏꯒꯤ ꯏꯆꯦꯜ ꯐꯒꯠꯍꯟꯗꯨꯅ ꯍꯥꯔꯠꯇ ꯑꯀꯥꯏꯕ ꯊꯣꯛꯍꯟꯗꯕ ꯃꯔꯝꯅ ꯕ꯭ꯂꯗ ꯄ꯭ꯔꯦꯁꯔ ꯋꯥꯡꯍꯟꯗꯕꯅꯤ꯫ ꯖꯔꯅꯦꯜ ꯑꯣꯐ ꯑꯃꯦꯔꯤꯀꯥꯟ ꯃꯦꯗꯤꯀꯦꯜ ꯑꯦꯁꯣꯁꯤꯌꯦꯁꯟꯗ ꯐꯣꯡꯈꯤꯕ ꯁ꯭ꯇꯗꯤ ꯔꯤꯄꯣꯔꯠ ꯑꯃꯅ ꯍꯥꯏꯈꯤ ꯃꯗꯨꯗꯤ ꯇꯥꯏꯞ 2 ꯗꯥꯏꯕꯦꯇꯤꯁꯅ ꯅꯥꯔꯕ ꯃꯤꯑꯣꯏꯁꯤꯡꯅ ꯅꯨꯃꯤꯠ ꯈꯨꯗꯤꯡꯒꯤ ꯈꯥꯃꯦꯟ ꯑꯁꯤꯟꯕ ꯆꯥꯔꯕꯗꯤ ꯂꯥꯏꯅꯥ ꯑꯁꯤꯅ ꯊꯣꯛꯍꯜꯂꯛꯄ ꯑꯣꯛꯁꯤꯗꯦꯇꯤꯚ ꯁ꯭ꯇ꯭ꯔꯦꯁꯀꯤ ꯆꯥꯡ ꯍꯟꯊꯍꯜꯂꯤ꯫ ꯌꯥ, ꯁꯔꯨ, ꯁꯝ ꯑꯃꯗꯤ ꯎꯟꯁꯥꯒꯤ ꯐꯤꯕꯝ ꯐꯅ ꯊꯝꯕꯗ ꯃꯇꯦꯡ ꯄꯥꯡꯂꯤꯕ ꯈꯥꯃꯦꯟ ꯑꯁꯤꯟꯕꯅ ꯅꯨꯃꯤꯠꯀꯤ ꯃꯉꯥꯜ ꯌꯥꯎꯕ ꯑꯜꯇ꯭ꯔꯥꯚꯥꯏꯑꯣꯂꯦꯠ ꯔꯦꯗꯤꯌꯦꯁꯟꯒꯤ ꯈꯨꯗꯣꯡꯊꯤꯕꯁꯤꯡ ꯉꯥꯛꯊꯣꯛꯄ ꯉꯝꯃꯤ꯫ ꯃꯔꯝ ꯑꯗꯨꯅ ꯇꯣꯉꯥꯟ ꯇꯣꯉꯥꯟꯕ ꯑꯦꯟꯇꯤ ꯑꯦꯖꯤꯡ ꯄ꯭ꯔꯗꯛ ꯁꯦꯝꯕꯗ ꯈꯥꯃꯦꯟ ꯑꯁꯤꯟꯕꯕꯨ ꯃꯔꯨ ꯑꯣꯏꯕ ꯃꯆꯜ ꯑꯃ ꯑꯣꯏꯅ ꯁꯤꯖꯤꯟꯅꯔꯤ꯫ ꯆꯥꯡ ꯅꯥꯏꯅ ꯈꯥꯃꯦꯟ ꯑꯁꯤꯟꯕ ꯆꯥꯔꯕꯗꯤ ꯏꯁꯤꯡ ꯌꯥꯐꯝ ꯍꯧꯍꯟꯗꯦ ꯑꯃꯁꯨꯡ ꯕ꯭ꯂꯗ ꯀꯦꯟꯁꯔ ꯉꯥꯛꯊꯣꯛꯄꯗ ꯃꯇꯦꯡ ꯄꯥꯡꯏ꯫ ꯃꯁꯤꯒꯤ ꯃꯔꯨ ꯑꯣꯏꯕ ꯃꯔꯝꯗꯤ ꯈꯥꯃꯦꯟ ꯑꯁꯤꯟꯕꯗ ꯏꯁꯤꯡꯒꯤ ꯁꯔꯨꯛ ꯌꯥꯝꯅ ꯌꯥꯎꯕꯅꯅꯤ꯫ ꯏꯁꯤꯡꯒꯤ ꯆꯥꯡ ꯋꯥꯡꯅ ꯌꯥꯎꯔꯕꯅꯤꯅ ꯃꯄꯥꯟ ꯊꯣꯛꯄꯒꯤ ꯆꯥꯡ ꯅꯥꯏꯍꯜꯂꯤ꯫ ꯃꯇꯧ ꯑꯁꯨꯝꯅ ꯍꯛꯆꯥꯡ ꯃꯅꯨꯡꯗꯒꯤ ꯑꯃꯣꯠꯄ, ꯑꯍꯦꯟꯕ ꯌꯨꯔꯤꯛ ꯑꯦꯁꯤꯗ, ꯊꯨꯝ, ꯐꯦꯠ ꯑꯃꯗꯤ ꯏꯁꯤꯡꯒꯤ ꯁꯔꯨꯛ ꯂꯧꯊꯣꯛꯈꯤ꯫ ꯃꯔꯝ ꯑꯗꯨꯅ ꯒꯣꯜ ꯕ꯭ꯂꯦꯗꯔꯗꯁꯨ ꯅꯨꯡ ꯂꯩꯍꯟꯗꯦ꯫ ꯀꯥꯟꯅꯕ ꯍꯦꯟꯅ ꯐꯪꯅꯕꯒꯤꯗꯃꯛ ꯈꯥꯃꯦꯟ ꯑꯁꯤꯟꯕ ꯆꯥꯕ ꯃꯇꯝꯗ ꯍꯤꯡꯅ ꯆꯥꯕꯒꯤ ꯃꯍꯨꯠꯇ ꯊꯣꯡꯂꯒ ꯆꯥꯒꯗꯕꯅꯤ ꯍꯥꯏꯅ ꯍꯥꯔꯕꯔꯗ ꯃꯦꯗꯤꯀꯦꯜ ꯁ꯭ꯀꯨꯜꯒꯤ ꯔꯤꯄꯣꯔꯠ ꯑꯃꯅ ꯐꯣꯡꯗꯣꯛꯈꯤ꯫ ꯍꯛꯆꯥꯡ ꯈꯔ ꯆꯣꯛꯊꯕ ꯍꯥꯏꯕꯁꯤ ꯁꯣꯏꯗ꯭ꯔꯕꯅꯤ꯫ ꯑꯗꯨꯕꯨ ꯍꯨꯃꯥꯡꯅ ꯆꯣꯠꯂꯤꯕ ꯐꯤꯔꯣꯜꯁꯤꯡ ꯑꯗꯨ ꯍꯣꯡꯗꯣꯛꯇꯅ ꯂꯩꯕ ꯍꯥꯏꯕꯁꯤ ꯑꯐꯕ ꯊꯕꯛ ꯅꯠꯇꯦ꯫ ꯁꯥꯖꯦꯜ ꯇꯧꯔꯨꯔꯕ ꯃꯇꯨꯡꯗ ꯐꯤꯔꯣꯜꯗ ꯄꯛꯄ ꯍꯨꯃꯥꯡ ꯑꯗꯨꯗ ꯕꯦꯛꯇꯦꯔꯤꯌꯥ ꯌꯥꯎꯏ꯫ ꯃꯈꯣꯏꯅ ꯃꯆꯥ ꯄꯣꯛꯂꯛꯇꯨꯅ ꯂꯝꯖꯦꯜ ꯁꯥꯡꯅ ꯆꯦꯜꯂꯨꯔꯕ ꯃꯇꯨꯡꯗ ꯇꯧꯔꯣꯏꯗꯕ ꯊꯧꯑꯣꯡꯁꯤꯡ꯫ ꯂꯝꯖꯦꯜ ꯁꯥꯡꯅ ꯆꯦꯜꯂꯨꯕ ꯍꯥꯏꯕꯁꯤ ꯌꯥꯝꯅ ꯑꯐꯕ ꯁꯥꯖꯦꯜ ꯑꯃꯅꯤ꯫ ꯑꯩꯈꯣꯏꯅ ꯅꯨꯡꯇꯤꯒꯤ ꯂꯝꯖꯦꯜ ꯆꯦꯜꯂꯨꯔꯕ ꯃꯇꯨꯡꯗ ꯑꯦꯗ꯭ꯔꯦꯅꯥꯂꯤꯟꯒꯤ ꯆꯥꯡ ꯋꯥꯡꯈꯠꯂꯛꯄ ꯑꯃꯗꯤ ꯃꯗꯨꯗ ꯐꯥꯎꯕ ꯏꯅꯔꯖꯤ ꯑꯗꯨ ꯆꯥꯡꯗꯝꯅꯤꯡꯉꯥꯏ ꯂꯩꯇꯦ ꯑꯃꯗꯤ ꯏꯁꯥꯅ ꯅꯣꯡꯃꯗꯨꯃ ꯌꯥꯝꯅ ꯆꯨꯝꯅ ꯁꯤꯖꯤꯟꯅꯔꯦ ꯍꯥꯏꯕꯒꯤ ꯏꯊꯤꯜ ꯑꯃ ꯐꯥꯎꯍꯜꯂꯤ꯫ ꯑꯗꯨꯕꯨ ꯂꯝꯖꯦꯜ ꯆꯦꯜꯂꯨꯔꯕ ꯃꯇꯨꯡꯗ ꯑꯩꯈꯣꯏꯅ ꯀꯔꯤ ꯇꯧꯒꯗꯒꯦ? ꯌꯨꯝꯗ ꯍꯟꯕ, ꯏꯔꯨꯖꯊꯣꯛꯄ, ꯑꯗꯨꯗꯒꯤ ꯊꯕꯛ ꯆꯤꯜꯂꯕ ꯑꯩꯈꯣꯏꯒꯤ ꯅꯨꯡꯇꯤꯒꯤ ꯄꯨꯟꯁꯤ ꯑꯗꯨꯗ ꯃꯈꯥ ꯑꯗꯨꯝ ꯆꯠꯊꯈꯤꯕ꯫ ꯃꯁꯤ ꯅꯠꯇꯕꯔꯥ? ꯑꯩꯈꯣꯏ ꯈꯨꯗꯤꯡꯃꯛ ꯄꯨꯟꯁꯤꯒꯤ ꯊꯧꯗꯥꯡꯁꯤꯡ ꯄꯥꯡꯊꯣꯛꯅꯕ ꯍꯣꯠꯅꯕꯗ ꯏꯊꯧ ꯆꯤꯟꯅꯔꯕꯁꯨ ꯑꯃꯗꯤ ꯊꯕꯛꯀꯤ ꯃꯇꯨꯡ ꯏꯟꯅ ꯅꯣꯡꯃꯗꯨꯗ ꯇꯧꯒꯗꯕ ꯊꯕꯛ ꯊꯧꯔꯝꯁꯤꯡꯒꯤ ꯄꯔꯝ ꯌꯥꯠꯂꯕꯁꯨ, ꯑꯀꯟꯕ ꯆꯥꯡꯗ ꯂꯝꯖꯦꯜ ꯆꯦꯜꯂꯨꯔꯕ ꯃꯇꯨꯡꯗ ꯑꯀꯛꯅꯕ ꯊꯕꯛ ꯊꯧꯔꯝ ꯈꯔ ꯇꯧꯕꯅ ꯁꯥꯖꯦꯜ ꯇꯧꯔꯨꯔꯤꯕ ꯑꯗꯨꯒꯤ ꯃꯍꯩ ꯑꯗꯨ ꯃꯥꯡꯍꯟꯕ ꯉꯝꯃꯤ꯫ ꯑꯁꯤꯒꯨꯝꯕ ꯂꯝꯖꯦꯜ ꯆꯦꯜꯂꯨꯔꯕ ꯃꯇꯨꯡꯗ ꯇꯧꯔꯣꯏꯗꯕ ꯑꯀꯛꯅꯕ ꯊꯕꯛ ꯊꯧꯔꯝꯁꯤꯡꯗꯨꯒꯤ ꯃꯅꯨꯡꯗ ꯈꯔ ꯈꯪꯃꯤꯟꯅꯁꯤ꯫ ꯑꯍꯥꯟꯕꯗ, ꯑꯆꯥ ꯑꯊꯛꯁꯤꯡ ꯆꯥꯁꯤꯟ ꯊꯛꯆꯤꯟꯗꯕ ꯅꯠꯇ꯭ꯔꯒ ꯏꯁꯤꯡ ꯊꯛꯆꯤꯟꯗꯕ꯫ ꯃꯈꯜ ꯑꯃ ꯍꯦꯛꯇꯒꯤ ꯐꯤꯖꯤꯀꯦꯜ ꯑꯦꯛꯇꯤꯚꯤꯇꯤ ꯇꯧꯕꯒꯤ ꯕꯦꯁꯤꯛ ꯔꯨꯜꯗꯤ ꯁꯥꯖꯦꯜ ꯇꯧꯗ꯭ꯔꯤꯉꯩ ꯃꯃꯥꯡꯗ ꯑꯃꯗꯤ ꯃꯇꯨꯡꯗ ꯑꯆꯥ ꯑꯊꯛꯁꯤꯡ ꯆꯥꯁꯤꯟ ꯊꯛꯆꯤꯟꯕ ꯑꯃꯗꯤ ꯏꯁꯤꯡ ꯊꯛꯆꯤꯟꯕ ꯍꯥꯏꯕꯁꯤꯅꯤ꯫ ꯍꯥꯏꯔꯤꯕ ꯃꯔꯨ ꯑꯣꯏꯕ ꯁ꯭ꯇꯦꯞ ꯑꯁꯤ ꯆꯤꯠꯊꯍꯧꯕꯅ ꯑꯩꯈꯣꯏꯅ ꯇꯧꯖꯔꯨꯔꯤꯕ ꯁꯥꯖꯦꯜ ꯑꯗꯨꯒꯤ ꯀꯥꯟꯅꯕ ꯍꯟꯊꯍꯜꯂꯤ꯫ ꯍꯛꯆꯥꯡ ꯁꯥꯖꯦꯜ ꯇꯧꯔꯨꯔꯕ ꯃꯇꯨꯡꯗ ꯑꯩꯈꯣꯏꯒꯤ ꯍꯛꯆꯥꯡꯒꯤ ꯏꯅꯔꯖꯤ ꯁꯤꯖꯤꯟꯅꯊꯣꯛꯈꯤꯗꯨꯅ ꯃꯌꯦꯡ ꯇꯥꯊꯔꯛꯏ ꯑꯃꯗꯤ ꯍꯨꯃꯥꯡ ꯊꯣꯛꯄꯅ ꯍꯛꯆꯥꯡꯒꯤ ꯃꯍꯤꯒꯤ ꯁꯔꯨꯛ ꯃꯥꯡꯍꯜꯂꯤ꯫ ꯃꯆꯤ ꯑꯣꯏꯕ ꯆꯥꯛꯂꯦꯟ ꯑꯃ ꯆꯥꯕ ꯑꯃꯗꯤ ꯏꯁꯤꯡ ꯊꯛꯄꯅ ꯂꯝꯖꯦꯜ ꯆꯦꯟꯕ ꯃꯇꯝꯗ ꯑꯀꯥꯏ ꯑꯇꯣꯏ ꯌꯥꯎꯔꯨꯔꯕ ꯃꯁꯜꯁꯤꯡ ꯑꯃꯨꯛ ꯍꯟꯅ ꯁꯥꯒꯠꯄꯗ ꯃꯇꯦꯡ ꯄꯥꯡꯏ ꯑꯃꯗꯤ ꯏꯅꯔꯖꯤ ꯑꯃꯨꯛ ꯍꯥꯞꯀꯠꯂꯛꯏ꯫ ꯁꯥꯖꯦꯜ ꯇꯧꯕ ꯂꯣꯏꯔꯕ ꯃꯇꯨꯡꯗ ꯃꯤꯅꯤꯠ 20ꯗꯒꯤ 30 ꯐꯥꯎꯕꯒꯤ ꯃꯅꯨꯡꯗ ꯆꯥꯍꯧꯕꯅ ꯈ꯭ꯋꯥꯏꯗꯒꯤ ꯐꯩ꯫ ꯍꯦꯟꯖꯤꯟꯅ ꯆꯥꯁꯤꯟꯕꯅ ꯍꯣꯠꯅꯖꯔꯨꯔꯤꯕꯁꯤꯡ ꯑꯗꯨ ꯃꯥꯡꯍꯟꯕ ꯉꯝꯕ ꯃꯔꯝꯅ ꯃꯁꯤ ꯇꯧꯔꯣꯏꯗꯕꯅꯤ꯫ ꯑꯅꯤꯁꯨꯕꯗ, ꯍꯦꯛꯇ ꯍꯤꯞꯆꯤꯟꯕ꯫ ꯂꯝꯖꯦꯜ ꯆꯦꯟꯕ ꯍꯥꯏꯕꯁꯤ ꯃꯤꯍꯨꯜ ꯆꯣꯡꯕꯒꯤ ꯆꯥꯡ ꯋꯥꯡꯈꯠꯍꯟꯕ ꯑꯃꯗꯤ ꯅꯤꯡꯁꯥ ꯆꯥꯎꯅ ꯆꯥꯎꯅ ꯍꯣꯟꯍꯟꯕ ꯑꯋꯥꯕ ꯊꯕꯛ ꯑꯃꯅꯤ꯫ ꯃꯤꯍꯨꯜ ꯌꯥꯡꯅ ꯆꯣꯡꯕ ꯑꯃꯁꯨꯡ ꯅꯤꯡꯁꯥ ꯆꯥꯎꯅ ꯆꯥꯎꯅ ꯍꯣꯟꯕ ꯐꯅꯕ ꯂꯝꯖꯦꯜ ꯁꯥꯡꯅ ꯆꯦꯜꯂꯨꯔꯕ ꯃꯇꯨꯡꯗ ꯄꯣꯊꯥꯕ ꯍꯥꯏꯕꯁꯤ ꯃꯔꯨ ꯑꯣꯏ꯫ ꯑꯗꯨꯕꯨ ꯀꯥꯡꯂꯣꯟ ꯆꯨꯝꯅ ꯄꯣꯊꯥꯒꯗꯕꯅꯤ꯫ ꯂꯝꯖꯦꯜ ꯆꯦꯜꯂꯨꯕ ꯍꯦꯛ ꯍꯜꯂꯛꯄꯒ ꯍꯤꯞꯆꯤꯟꯕꯅ ꯅꯠꯇ꯭ꯔꯒ ꯄꯣꯞ ꯇꯥꯗꯨꯅ ꯐꯝꯖꯤꯟꯕꯅ ꯁꯥꯖꯦꯜ ꯇꯧꯗꯨꯅ ꯍꯣꯠꯅꯖꯔꯨꯔꯤꯕ ꯑꯗꯨ ꯀꯥꯟꯅꯕ ꯑꯗꯨ ꯃꯥꯡꯍꯜꯂꯤ꯫ ꯃꯐꯝ ꯑꯃꯗ ꯐꯝꯖꯤꯟꯗꯨꯅ ꯅꯠꯇ꯭ꯔꯒ ꯀꯔꯤꯃꯠꯇ ꯂꯦꯡꯗꯅ ꯂꯩꯕꯒꯤ ꯃꯍꯨꯠꯇ ꯀꯌꯥ ꯀꯟꯗꯕ ꯊꯕꯛ ꯊꯧꯔꯝꯁꯤꯡꯗ ꯄꯨꯛꯅꯤꯡ ꯆꯪꯒꯗꯕꯅꯤ꯫ ꯊꯕꯛ ꯊꯧꯔꯝ ꯈꯔ ꯇꯧꯕꯅ ꯍꯛꯆꯥꯡꯗ ꯏꯒꯤ ꯏꯆꯦꯜ ꯂꯩꯍꯟꯗꯨꯅ ꯑꯋꯥꯕ ꯊꯨꯅ ꯐꯒꯠꯍꯜꯂꯛꯄꯗ ꯃꯇꯦꯡ ꯄꯥꯡꯏ꯫ ꯑꯍꯨꯝꯁꯨꯕꯗ, ꯐꯤꯔꯣꯜ ꯍꯣꯡꯗꯣꯛꯇꯅ ꯂꯩꯕ꯫ ꯂꯝꯖꯦꯜ ꯆꯦꯜꯂꯨꯔꯕ ꯃꯇꯨꯡꯗ ꯍꯛꯆꯥꯡ ꯈꯔ ꯆꯣꯛꯊꯕ ꯍꯥꯏꯕꯁꯤ ꯁꯣꯏꯗ꯭ꯔꯕꯅꯤ꯫ ꯑꯗꯨꯕꯨ ꯍꯨꯃꯥꯡꯅ ꯆꯣꯠꯂꯤꯕ ꯐꯤꯔꯣꯜꯁꯤꯡ ꯑꯗꯨ ꯍꯣꯡꯗꯣꯛꯇꯅ ꯂꯩꯕ ꯍꯥꯏꯕꯁꯤ ꯑꯐꯕ ꯊꯕꯛ ꯅꯠꯇꯦ꯫ ꯁꯥꯖꯦꯜ ꯇꯧꯔꯨꯔꯕ ꯃꯇꯨꯡꯗ ꯐꯤꯔꯣꯜꯗ ꯄꯛꯄ ꯍꯨꯃꯥꯡ ꯑꯗꯨꯗ ꯕꯦꯛꯇꯦꯔꯤꯌꯥ ꯌꯥꯎꯏ꯫ ꯃꯈꯣꯏꯅ ꯃꯆꯥ ꯄꯣꯛꯂꯛꯇꯨꯅ ꯎꯟꯁꯥꯗ ꯈꯨꯗꯣꯡꯆꯥꯗꯕ ꯊꯣꯛꯍꯟꯕ ꯉꯝꯃꯤ꯫ ꯍꯨꯃꯥꯡꯅ ꯆꯣꯠꯂꯤꯕ ꯐꯤꯔꯣꯜꯁꯤꯡ ꯑꯗꯨ ꯀꯨꯏꯅ ꯂꯤꯠꯄ ꯁꯦꯠꯄ ꯇꯧꯔꯕꯗꯤ ꯂꯣꯛ ꯊꯨꯡꯍꯟꯕ ꯌꯥꯏ꯫ ꯃꯔꯝ ꯑꯗꯨꯅ ꯌꯨꯝ ꯍꯦꯛ ꯌꯧꯕꯒ ꯐꯤꯔꯣꯜꯁꯤꯡ ꯑꯗꯨ ꯁꯨꯗꯣꯛꯈꯤꯅꯕ ꯍꯣꯠꯅꯒꯗꯕꯅꯤ꯫ ꯍꯨꯃꯥꯡ ꯀꯥ ꯍꯦꯟꯅ ꯁꯧꯗ꯭ꯔꯕꯁꯨ ꯆꯣꯠꯂꯤ ꯆꯣꯠꯂꯤ ꯇꯧꯕ ꯐꯤꯔꯣꯜ ꯍꯥꯏꯕꯁꯤ ꯕꯦꯛꯇꯦꯔꯤꯌꯥ ꯃꯆꯥ ꯄꯣꯛꯅꯕꯒꯤꯗꯃꯛꯇꯗꯤ ꯈ꯭ꯋꯥꯏꯗꯒꯤ ꯐꯕ ꯃꯐꯝꯅꯤ꯫ ꯈꯨꯗꯛꯇ ꯏꯔꯨ ꯂꯨꯖꯗ꯭ꯔꯕ ꯐꯥꯎꯕꯗ ꯐꯤꯔꯣꯜꯗꯤ ꯍꯣꯡꯒꯗꯕꯅꯤ꯫ ꯃꯔꯤꯁꯨꯕꯗ, ꯑꯀꯟꯕ ꯊꯕꯛ ꯏꯪꯈꯥꯡꯁꯤꯡ ꯇꯧꯔꯣꯏꯗꯕꯅꯤ꯫ ꯃꯤꯑꯣꯏ ꯑꯃꯒꯤ ꯅꯣꯡꯃꯒꯤ ꯇꯧꯒꯗꯕ ꯊꯕꯛ ꯊꯧꯔꯝꯁꯤꯡ ꯀꯌꯥꯃꯔꯨꯝ ꯂꯩꯔꯝꯕ ꯌꯥꯏ꯫ ꯑꯃꯗꯤ ꯊꯕꯛ ꯊꯧꯔꯝꯁꯤꯡ ꯑꯗꯨꯒꯤ ꯃꯇꯨꯡ ꯏꯟꯅ ꯅꯨꯃꯤꯠꯇꯨꯃꯒꯤ ꯄꯣꯠꯂꯝ ꯌꯥꯠꯂꯝꯕ ꯌꯥꯏ꯫ ꯑꯗꯨꯕꯨ ꯊꯕꯛ ꯊꯧꯔꯝꯁꯤꯡ ꯑꯗꯨꯒꯤ ꯃꯅꯨꯡꯗ ꯑꯔꯨꯝꯕ ꯄꯣꯠ-ꯆꯩ ꯊꯥꯡꯕꯅꯆꯤꯡꯕ ꯑꯀꯟꯕ ꯊꯕꯛꯁꯤꯡ ꯌꯥꯎꯔꯕꯗꯤ ꯃꯗꯨ ꯉꯥꯏꯍꯥꯛꯇꯪ ꯂꯩꯔꯒ ꯇꯧꯒꯗꯕꯅꯤ꯫ ꯏꯅꯔꯖꯤ ꯌꯥꯝꯅ ꯃꯊꯧ ꯇꯥꯕ ꯃꯈꯜ ꯑꯃ ꯍꯦꯛꯇꯒꯤ ꯑꯀꯟꯕ ꯊꯕꯛ ꯏꯪꯈꯥꯡꯁꯤꯡ ꯇꯧꯕꯅ ꯍꯛꯆꯥꯡꯕꯨ ꯍꯦꯟꯅ ꯆꯣꯛꯊꯍꯟꯒꯅꯤ ꯑꯃꯗꯤ ꯄꯣꯊꯥꯅꯕꯒꯤꯗꯃꯛ ꯃꯇꯝ ꯈꯔ ꯃꯊꯧ ꯇꯥꯏ꯫ ꯑꯀꯟꯕ ꯑꯔꯨꯝꯕ ꯊꯕꯛ ꯏꯪꯈꯥꯡꯁꯤꯡ ꯇꯧꯕꯅ ꯃꯁꯜꯁꯤꯡ ꯑꯗꯨꯕꯨ ꯁ꯭ꯇ꯭ꯔꯦꯁ ꯇꯧꯍꯟꯕ ꯉꯝꯃꯤ ꯑꯃꯗꯤ ꯍꯦꯟꯅ ꯆꯣꯛꯊꯍꯜꯂꯤ꯫ ꯃꯉꯥꯁꯨꯕꯗ, ꯏꯁꯤꯡ ꯑꯁꯥꯕꯅ ꯏꯔꯨꯖꯕ꯫ ꯍꯛꯆꯥꯡ ꯁꯥꯖꯦꯜ ꯁꯥꯡꯅ ꯇꯧꯔꯨꯔꯕ ꯃꯇꯨꯡꯗ ꯏꯁꯤꯡ ꯑꯁꯥꯕꯅ ꯏꯔꯨꯖꯕ ꯍꯥꯏꯕꯁꯤ ꯑꯐꯕ ꯊꯧꯑꯣꯡ ꯑꯃ ꯑꯣꯏꯗꯕ ꯌꯥꯏ꯫ ꯃꯁꯤ ꯍꯦꯛ ꯇꯧꯕꯗꯗꯤ ꯆꯤꯛꯄ ꯅꯥꯕ ꯇꯧꯔꯤꯕ ꯃꯁꯜꯁꯤꯡ ꯑꯗꯨ ꯄꯣꯊꯥꯍꯟꯕꯒꯤ ꯑꯐꯕ ꯄꯥꯝꯕꯩ ꯑꯃ ꯑꯣꯏꯅ ꯈꯟꯕ ꯌꯥꯏ꯫ ꯑꯗꯨꯕꯨ ꯑꯁꯨꯝꯅ ꯇꯧꯕ ꯑꯁꯤꯅ ꯀꯥꯟꯅꯕ ꯊꯣꯏꯗꯣꯛꯅ ꯐꯪꯂꯣꯏ꯫ ꯇꯧꯕ ꯌꯥꯕ ꯈ꯭ꯋꯥꯏꯗꯒꯤ ꯐꯕ ꯄꯥꯝꯕꯩꯗꯤ ꯑꯥꯏꯁ ꯇ꯭ꯔꯤꯠꯃꯦꯟꯠ ꯑꯃꯁꯨꯡ ꯍꯤꯠ ꯇ꯭ꯔꯤꯠꯃꯦꯟꯠ ꯄꯥꯔꯒ ꯇꯧꯕꯅꯤ꯫ ꯑꯍꯥꯟꯕꯗ, ꯆꯤꯛꯄ ꯅꯥꯕ ꯑꯃꯗꯤ ꯄꯣꯝꯈꯠꯄꯅꯆꯤꯡꯕ ꯍꯟꯊꯍꯟꯅꯕ ꯑꯥꯏꯁ ꯄꯦꯛ ꯁꯤꯖꯤꯟꯅꯔꯕ ꯃꯇꯨꯡ ꯉꯥꯏꯍꯥꯛ ꯄꯣꯊꯥꯔꯒ, ꯄꯥꯝꯂꯕꯗꯤ ꯑꯁꯥꯕ ꯏꯁꯤꯡꯅ ꯏꯔꯨꯖꯕ ꯌꯥꯏ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯄꯤꯕ ꯍꯛꯁꯦꯜꯒꯤ ꯑꯣꯏꯕ ꯀꯥꯟꯅꯕꯁꯤꯡ꯫ ꯍꯩꯖꯤꯡ ꯐꯥꯗꯨꯅ ꯃꯨꯟꯕ ꯅꯠꯇ꯭ꯔꯒ ꯁꯪꯕ, ꯀꯟꯕ ꯊꯣꯠꯄ ꯊꯣꯏꯗꯣꯛꯅ ꯈꯦꯠꯅꯕ ꯂꯩꯇꯦ꯫ ꯄꯨꯡꯗꯣꯟ ꯍꯥꯏꯕ ꯎꯍꯩ ꯑꯁꯤ ꯆꯥꯕꯗ ꯊꯨꯝꯕ ꯑꯃꯁꯨꯡ ꯑꯍꯥꯎꯕ ꯍꯩꯅꯤ꯫ ꯄꯨꯡꯗꯣꯟ ꯄꯥꯝꯖꯕ ꯃꯤꯑꯣꯏ ꯑꯃꯅ ꯃꯔꯨ ꯑꯣꯏꯅ ꯃꯗꯨꯗ ꯌꯥꯎꯔꯤꯕ ꯃꯁꯤꯡ ꯌꯥꯝꯂꯕ ꯍꯛꯁꯦꯜꯒꯤ ꯑꯣꯏꯕ ꯀꯥꯟꯅꯕꯁꯤꯡ ꯑꯁꯤꯅ ꯃꯔꯝ ꯑꯣꯏꯔꯒ ꯍꯩ ꯑꯁꯤꯕꯨ ꯅꯨꯃꯤꯠ ꯈꯨꯗꯤꯡꯒꯤ ꯆꯥꯕꯗ ꯊꯣꯏꯗꯣꯛꯅ ꯆꯥꯅꯤꯡꯂꯛꯇꯕ ꯇꯧꯔꯣꯏ꯫ ꯑꯗꯨꯕꯨ ꯅꯨꯄꯤ ꯑꯃꯅ ꯃꯤꯔꯣꯜꯂꯤꯉꯩ ꯃꯅꯨꯡꯗ ꯏꯁꯥꯅ ꯄꯥꯝꯖꯕ ꯎꯍꯩ ꯆꯥꯕ ꯌꯥꯕꯔꯥ ꯌꯥꯗꯕꯔꯥ ꯍꯥꯏꯕꯁꯤ ꯈꯪꯗꯕ ꯌꯥꯏ꯫ ꯃꯔꯝꯗꯤ ꯍꯥꯏꯔꯤꯕ ꯃꯇꯝ ꯑꯁꯤꯗ ꯃꯤꯌꯥꯝꯅ ꯆꯥꯕꯗ ꯁꯣꯛꯇꯦ, ꯈꯨꯗꯣꯡ ꯊꯤꯅꯤꯡꯉꯥꯏ ꯑꯣꯏꯗꯦ ꯍꯥꯏꯅ ꯂꯧꯅꯕ ꯆꯤꯟꯖꯥꯛ ꯈꯛꯇꯃꯛ ꯆꯥꯗꯨꯅ ꯌꯥꯝꯅ ꯆꯦꯛꯁꯤꯟꯕ ꯃꯇꯝ ꯑꯃꯅꯤ꯫ ꯃꯔꯝ ꯑꯗꯨꯅ ꯄꯨꯡꯗꯣꯟ ꯑꯁꯤ ꯃꯤꯔꯣꯜꯂꯤꯉꯩ ꯃꯅꯨꯡꯗ ꯆꯥꯕ ꯌꯥꯕ ꯆꯤꯟꯖꯥꯛꯀꯤ ꯃꯅꯨꯡꯗ ꯆꯟꯕꯔꯥ ꯍꯥꯏꯕꯗꯨ ꯃꯤꯄꯨꯝ ꯈꯨꯗꯤꯡꯃꯛꯅ ꯈꯪꯅꯤꯡꯂꯝꯕ ꯌꯥꯏ꯫ ꯄꯨꯡꯗꯣꯟ ꯑꯁꯤ ꯃꯤꯔꯣꯜꯂꯤꯉꯩ ꯃꯅꯨꯡꯗ ꯆꯥꯒꯗꯕꯔꯥ? ꯃꯁꯤꯒꯤ ꯀꯥꯟꯅꯕꯁꯤꯡꯅ ꯀꯔꯤꯅꯣ? ꯀꯔꯝꯕ ꯃꯇꯝꯗꯅ ꯈꯨꯗꯣꯡꯊꯤꯅꯤꯡꯉꯥꯏ ꯑꯣꯏꯕꯒꯦ ꯑꯃꯗꯤ ꯑꯇꯣꯞꯄ ꯀꯌꯥꯅꯆꯤꯡꯕꯒꯤ ꯃꯇꯥꯡꯗ ꯈꯪꯃꯤꯟꯅꯁꯤ꯫ ꯄꯨꯡꯗꯣꯟ ꯑꯁꯤ ꯖꯦꯅꯔꯦꯜ ꯑꯣꯏꯅ ꯃꯤꯔꯣꯟꯕꯒꯤ ꯇꯥꯡꯀꯛ ꯈꯨꯗꯤꯡꯃꯛꯇ ꯆꯥꯕꯗ ꯈꯨꯗꯣꯡꯊꯤꯅꯤꯡꯉꯥꯏ ꯑꯣꯏꯗꯦ ꯑꯃꯗꯤ ꯍꯛꯆꯥꯡꯗ ꯀꯥꯟꯅꯩ꯫ ꯃꯁꯤ ꯃꯆꯤ ꯑꯣꯏꯕ ꯄꯣꯠꯂꯝꯁꯤꯡ ꯃꯔꯥꯡ ꯀꯥꯏꯅ ꯌꯥꯎꯏ ꯑꯃꯗꯤ ꯍꯛꯁꯦꯜꯒꯤ ꯑꯣꯏꯕ ꯀꯥꯟꯅꯕ ꯀꯌꯥꯃꯔꯨꯝ ꯄꯤ꯫ ꯇꯧꯕꯇꯕꯨ ꯍꯦꯜꯊ ꯄ꯭ꯔꯣꯕ꯭ꯂꯦꯝ ꯑꯃꯠꯇ ꯊꯦꯡꯅꯗꯅꯕ ꯑꯃꯗꯤ ꯎꯍꯩ ꯑꯁꯤꯒꯤ ꯀꯥꯟꯅꯕꯁꯤꯡ ꯈ꯭ꯋꯥꯏꯗꯒꯤ ꯃꯄꯨꯡ ꯐꯥꯅ ꯐꯪꯅꯕꯒꯤꯗꯃꯛ ꯑꯃꯨꯟꯕ ꯑꯃꯗꯤ ꯃꯀꯨ ꯈꯣꯛꯂꯕ ꯄꯨꯡꯗꯣꯟꯇꯃꯛ ꯌꯥꯝꯗꯕ ꯆꯥꯡꯗ ꯆꯥꯒꯗꯕꯅꯤ꯫ ꯄꯨꯡꯗꯣꯟ ꯑꯁꯤ ꯆꯥꯕ ꯃꯇꯝꯗ ꯆꯥꯔꯤꯕ ꯆꯥꯡ ꯑꯗꯨ ꯃꯔꯨ ꯑꯣꯏ ꯑꯃꯗꯤ ꯒ꯭ꯔꯥꯝ 100ꯗꯒꯤ 125 ꯐꯥꯎꯕ ꯂꯨꯝꯕ ꯃꯄꯨꯡ ꯐꯥꯅ ꯃꯨꯜꯂꯕ ꯄꯨꯡꯗꯣꯟ ꯃꯄꯨꯝ ꯑꯃꯗꯒꯤ ꯍꯦꯟꯅ ꯆꯥꯔꯣꯏꯗꯕꯅꯤ꯫ ꯄꯣꯠꯂꯝ ꯈꯨꯗꯤꯡꯃꯛ ꯑꯁꯤ ꯃꯟꯕ, ꯍꯥꯏꯕꯗꯤ ꯀꯥ ꯍꯦꯟꯃꯟꯕ ꯍꯥꯏꯕꯗꯨ ꯑꯣꯏꯔꯕꯗꯤ ꯐꯠꯇꯕ ꯑꯣꯏ ꯍꯥꯏꯕꯁꯤ ꯅꯤꯡꯁꯤꯡꯒꯗꯕꯅꯤ ꯑꯃꯗꯤ ꯄꯨꯛꯅꯨꯡꯗ ꯑꯉꯥꯡ ꯑꯗꯨ ꯐꯠꯇꯕ ꯃꯍꯩꯁꯤꯡ ꯐꯪꯅꯕꯒꯤꯗꯃꯛ ꯍꯦꯟꯖꯤꯟꯅ ꯆꯥꯕ ꯇꯧꯔꯣꯏꯗꯕꯅꯤ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯄꯤꯕ ꯍꯛꯁꯦꯜꯒꯤ ꯑꯣꯏꯕ ꯀꯥꯟꯅꯕꯁꯤꯡꯗꯤ, ꯑꯍꯥꯟꯕꯗ, ꯏꯝꯃ꯭ꯌꯨꯅꯤꯇꯤ ꯐꯒꯠꯍꯜꯂꯤ꯫ ꯄꯨꯡꯗꯣꯟ ꯑꯁꯤ ꯚꯤꯇꯥꯃꯤꯟ ꯁꯤ ꯃꯔꯥꯡ ꯀꯥꯏꯅ ꯌꯥꯎꯏ꯫ ꯚꯤꯇꯥꯃꯤꯟ ꯁꯤꯅ ꯍꯛꯆꯥꯡꯒꯤ ꯏꯝꯃ꯭ꯌꯨꯟ ꯁꯤꯁꯇꯦꯝ ꯃꯄꯥꯡꯒꯜ ꯀꯟꯈꯠꯍꯟꯕꯗ ꯌꯥꯝꯅ ꯃꯔꯨ ꯑꯣꯏꯕ ꯊꯧꯗꯥꯡ ꯑꯃ ꯂꯧꯏ꯫ ꯃꯁꯤꯅ ꯍꯛꯆꯥꯡꯒꯤ ꯃꯦꯇꯥꯕꯣꯂꯤꯖꯝ ꯑꯃꯁꯨꯡ ꯏꯝꯃ꯭ꯌꯨꯅꯤꯇꯤ ꯍꯦꯟꯒꯠꯍꯟꯗꯨꯅ ꯍꯛꯆꯥꯡꯒꯤ ꯇꯣꯉꯥꯟ ꯇꯣꯉꯥꯟꯕ ꯂꯥꯏꯅꯥ ꯇꯤꯟꯅꯥꯁꯤꯡ ꯑꯃꯁꯨꯡ ꯏꯟꯐꯦꯛꯁꯟꯁꯤꯡꯗꯒꯤ ꯉꯥꯛꯊꯣꯛꯏ꯫ ꯑꯅꯤꯁꯨꯕꯗ, ꯕ꯭ꯂꯗ ꯄ꯭ꯔꯦꯁꯔ ꯂꯦꯚꯦꯜ ꯈꯜ ꯆꯥꯅ ꯊꯝꯃꯤ꯫ ꯃꯤꯔꯣꯜꯂꯤꯉꯩ ꯃꯅꯨꯡ ꯍꯥꯏꯕꯁꯤ ꯕ꯭ꯂꯗ ꯄ꯭ꯔꯦꯁꯔ ꯂꯦꯚꯦꯜ ꯋꯥꯡꯒꯟꯕ ꯌꯥꯏ꯫ ꯄꯨꯡꯗꯣꯟꯅ ꯕ꯭ꯂꯗ ꯄ꯭ꯔꯦꯁꯔ ꯂꯦꯚꯦꯜ ꯀꯟꯇ꯭ꯔꯣꯜ ꯇꯧꯗꯨꯅ ꯊꯝꯕꯗ ꯃꯇꯦꯡ ꯄꯥꯡꯏ ꯑꯃꯗꯤ ꯑꯉꯥꯡ ꯀꯥꯏꯕ ꯑꯃꯁꯨꯡ ꯊꯥ ꯁꯨꯗꯅ ꯄꯣꯛꯄꯒꯤ ꯔꯤꯁꯛ ꯂꯩꯍꯟꯗꯕꯁꯨ ꯃꯇꯦꯡ ꯄꯥꯡꯏ꯫ ꯄꯨꯡꯗꯣꯟ ꯑꯁꯤ ꯄꯣꯇꯥꯁꯤꯌꯝ ꯃꯔꯥꯡ ꯀꯥꯏꯅ ꯌꯥꯎꯕꯅ ꯕ꯭ꯂꯗ ꯄ꯭ꯔꯦꯁꯔ ꯆꯥꯡ ꯆꯥꯅ ꯃꯦꯟꯇꯦꯟ ꯇꯧꯗꯨꯅ ꯊꯝꯕꯗ ꯃꯇꯦꯡ ꯄꯥꯡꯏ ꯑꯃꯗꯤ ꯋꯥꯡꯈꯠꯂꯛꯀꯗꯕꯗꯒꯤ ꯉꯥꯛꯊꯣꯛꯏ꯫ ꯑꯍꯨꯝꯁꯨꯕꯗ, ꯕ꯭ꯂꯗ ꯁꯨꯒꯔ ꯂꯦꯚꯦꯜ ꯔꯦꯒꯨꯂꯦꯠ ꯇꯧꯏ꯫ ꯖꯦꯁꯇꯦꯁꯅꯦꯜ ꯗꯥꯏꯕꯦꯇꯤꯁ ꯍꯥꯏꯕ ꯑꯁꯤ ꯅꯨꯄꯤꯁꯤꯡꯅ ꯃꯤꯔꯣꯜꯂꯤꯉꯩ ꯃꯅꯨꯡꯗ, ꯍꯥꯏꯕꯗꯤ ꯃꯔꯨꯑꯣꯏꯅ ꯆꯌꯣꯜ 24 ꯁꯨꯕ ꯃꯇꯝꯗ ꯈ꯭ꯋꯥꯏꯗꯒꯤ ꯍꯦꯟꯅ ꯃꯥꯌꯣꯛꯅꯕ ꯃꯦꯗꯤꯀꯦꯜ ꯀꯟꯗꯤꯁꯟꯁꯤꯡꯒꯤ ꯃꯅꯨꯡꯗ ꯑꯃꯅꯤ꯫ ꯄꯨꯡꯗꯣꯟꯗ ꯐꯥꯏꯕꯔꯒꯤ ꯆꯥꯡ ꯋꯥꯡꯅ ꯌꯥꯎꯕꯅ ꯑꯃꯗꯤ ꯀꯝꯄ꯭ꯂꯦꯛꯁ ꯀꯥꯔꯕꯣꯍꯥꯏꯗ꯭ꯔꯦꯠꯁꯤꯡ ꯌꯥꯎꯕꯅ ꯖꯦꯁꯇꯦꯁꯅꯦꯜ ꯗꯥꯏꯕꯤꯇꯤꯁꯄꯨ ꯀꯟꯇ꯭ꯔꯣꯜ ꯇꯧꯗꯨꯅ ꯊꯝꯗꯨꯅ ꯕ꯭ꯂꯗ ꯁꯨꯒꯔ ꯂꯦꯚꯦꯜ ꯆꯥꯡ ꯆꯥꯅ ꯊꯝꯕ ꯉꯝꯃꯤ꯫ ꯃꯉꯥꯁꯨꯕꯗ, ꯈꯣꯡ ꯍꯥꯝꯕ ꯌꯥꯗꯕ ꯑꯃꯗꯤ ꯍꯦꯃꯣꯔꯣꯏꯗꯇꯒꯤ ꯉꯥꯛꯊꯣꯛꯏ꯫ ꯈꯣꯡ ꯍꯥꯝꯕ ꯌꯥꯗꯕ ꯑꯃꯁꯨꯡ ꯍꯦꯃꯣꯔꯣꯏꯗ, ꯍꯥꯏꯕꯗꯤ ꯑꯃꯥꯡꯊꯣꯡꯒꯤ ꯁꯤꯡꯂꯤꯁꯤꯡꯗ ꯄꯣꯝꯊꯣꯛꯄ ꯍꯥꯏꯔꯤꯕ ꯑꯁꯤ ꯁ꯭ꯂꯣ ꯍꯣꯔꯃꯣꯟꯁꯤꯡꯅ ꯃꯔꯝ ꯑꯣꯏꯔꯒ ꯃꯤꯔꯣꯟꯕꯤ ꯅꯨꯄꯤꯁꯤꯡꯅ ꯊꯦꯡꯅꯕ ꯏꯁꯨꯁꯤꯡꯒꯤ ꯃꯅꯨꯡꯗ ꯑꯃꯅꯤ꯫ ꯄꯨꯡꯗꯣꯟꯗ ꯐꯥꯏꯕꯔ ꯃꯔꯥꯡ ꯀꯥꯏꯅ ꯌꯥꯎꯕꯅ ꯍꯥꯏꯔꯤꯕ ꯈꯨꯗꯣꯡꯆꯥꯗꯕꯁꯤꯡ ꯑꯁꯤꯗꯒꯤ ꯉꯥꯛꯊꯣꯛꯄꯗ ꯌꯥꯝꯅ ꯃꯔꯨꯑꯣꯏꯕ ꯊꯧꯗꯥꯡ ꯑꯃ ꯂꯧꯏ꯫ ꯄꯨꯡꯗꯣꯟꯗ ꯌꯥꯎꯕ ꯆꯥꯡ ꯋꯥꯡꯂꯕ ꯐꯥꯏꯕꯔ ꯑꯁꯤꯅ ꯈꯣꯡ ꯃꯇꯝ ꯆꯥꯅ ꯍꯥꯝꯗꯣꯛꯍꯟꯗꯨꯅ ꯀꯟꯁꯇꯤꯄꯦꯁꯟꯗꯒꯤ ꯉꯥꯛꯊꯣꯛꯏ꯫ ꯃꯉꯥꯁꯨꯕꯗ, ꯗꯥꯏꯖꯦꯁꯟ ꯐꯒꯠꯍꯜꯂꯤ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯗꯥꯏꯖꯦꯁꯇꯤꯚ ꯁꯤꯝꯇꯝꯁꯤꯡꯕꯨ ꯃꯁꯥ ꯐꯅ ꯊꯝꯕꯗ ꯃꯇꯦꯡ ꯄꯥꯡꯏ꯫ ꯃꯁꯤꯅ ꯗꯥꯏꯖꯦꯁꯇꯤꯚ ꯏꯁꯨꯁꯤꯡ, ꯈꯨꯗꯝ ꯑꯣꯏꯅ ꯊꯥꯖꯤꯟ ꯁꯧꯒꯠꯄ, ꯑꯣꯅꯤꯡꯕ ꯑꯃꯗꯤ ꯑꯇꯣꯞꯄ ꯀꯌꯥ ꯑꯃꯗꯒꯤ ꯉꯥꯛꯊꯣꯛꯏ꯫ ꯑꯜꯀꯂꯤꯟ ꯑꯦꯁꯤꯗꯤꯇꯤ ꯗꯦꯕꯂꯞ ꯇꯧꯕ ꯑꯃꯗꯤ ꯒꯦꯁꯇ꯭ꯔꯣꯑꯦꯁꯣꯐꯦꯖꯤꯌꯦꯜ ꯔꯤꯐ꯭ꯂꯛꯁꯀꯤ ꯔꯤꯁꯛ ꯅꯦꯝꯊꯍꯟꯕ ꯃꯔꯝꯅ ꯃꯤꯔꯣꯜꯂꯤꯉꯩ ꯃꯅꯨꯡꯗ ꯑꯜꯀꯂꯤꯟ ꯑꯣꯏꯕ ꯆꯤꯟꯖꯥꯛꯁꯤꯡ ꯆꯥꯅꯕꯒꯤꯗꯃꯛ ꯔꯦꯀꯃꯦꯟ ꯇꯧꯏ꯫ ꯄꯨꯡꯗꯣꯟ ꯑꯁꯤ ꯃꯍꯧꯁꯥꯅ ꯑꯜꯀꯂꯥꯏꯟ ꯑꯣꯏꯕ ꯆꯤꯟꯖꯥꯛꯅꯤ ꯑꯃꯗꯤ ꯃꯁꯤꯅ ꯆꯈꯥꯎꯗ ꯑꯦꯁꯤꯗ ꯌꯥꯎꯕꯒꯤ ꯆꯥꯡꯕꯨ ꯕꯦꯂꯦꯟꯁ ꯇꯧꯕꯗ ꯃꯇꯦꯡ ꯄꯥꯡꯏ꯫ ꯇꯔꯨꯛꯁꯨꯕꯗ, ꯀꯦꯟꯁꯔꯒꯤ ꯔꯤꯁꯛ ꯍꯟꯊꯍꯜꯂꯤ꯫ ꯃꯤꯔꯣꯟꯕꯤ ꯅꯨꯄꯤꯁꯤꯡꯗ ꯀꯦꯟꯁꯔ ꯅꯥꯕ ꯍꯥꯏꯕꯁꯤ ꯌꯥꯝꯅ ꯇꯥꯡꯅ ꯊꯣꯛꯏ꯫ ꯃꯤꯑꯣꯏ 1000ꯒꯤ ꯃꯅꯨꯡꯗ ꯃꯤꯑꯣꯏ ꯑꯃꯈꯛꯇꯪꯗ ꯅꯥꯏ꯫ ꯑꯗꯨꯕꯨ ꯅꯥꯔꯛꯇ꯭ꯔꯤꯉꯩꯗ ꯅꯥꯗꯅꯕ ꯍꯣꯠꯅꯍꯧꯗꯨꯅ ꯉꯥꯛꯊꯣꯛꯍꯧꯕ ꯍꯥꯏꯕꯁꯤꯅ ꯅꯥꯔꯛꯂꯕ ꯃꯇꯨꯡꯗ ꯂꯥꯌꯦꯡꯕꯗꯒꯤ ꯐꯕ ꯍꯦꯜꯂꯤ꯫ ꯄꯨꯡꯗꯣꯟꯗ ꯀꯦꯟꯁꯔꯗꯒꯤ ꯉꯥꯛꯊꯣꯛꯄ ꯉꯝꯕ ꯑꯦꯟꯇꯤꯑꯣꯛꯁꯤꯗꯦꯟꯠ ꯌꯥꯎꯏ꯫ ꯄꯨꯡꯗꯣꯟ ꯑꯁꯤ ꯂꯥꯏꯀꯣꯄꯤꯟ ꯑꯃꯁꯨꯡ ꯚꯤꯇꯥꯃꯤꯟ ꯁꯤꯁꯨ ꯃꯔꯥꯡ ꯀꯥꯏꯅ ꯌꯥꯎꯏ꯫ ꯃꯁꯤꯅ ꯍꯛꯆꯥꯡꯒꯤ ꯍꯨ ꯆꯦꯟꯕ ꯄꯣꯠꯂꯝꯁꯤꯡ ꯁꯦꯡꯗꯣꯛꯄꯗ ꯃꯇꯦꯡ ꯄꯥꯡꯏ꯫ ꯇꯔꯦꯠꯁꯨꯕꯗ, ꯃꯤꯠ ꯐꯒꯠꯍꯜꯂꯤ꯫ ꯄꯨꯡꯗꯣꯟ ꯑꯁꯤ ꯚꯤꯇꯥꯃꯤꯟ A ꯃꯔꯥꯡ ꯀꯥꯏꯅ ꯌꯥꯎꯏ ꯑꯃꯗꯤ ꯃꯁꯤꯅ ꯃꯤꯔꯣꯜꯂꯤꯕꯤ ꯃꯃꯥ ꯑꯃꯁꯨꯡ ꯄꯨꯛꯅꯨꯡꯒꯤ ꯃꯆꯥ ꯑꯅꯤꯃꯛꯄꯨ ꯃꯤꯠ ꯎꯔꯛꯇꯕ ꯌꯥꯕꯒꯤ ꯈꯨꯗꯣꯡꯊꯤꯕꯗꯒꯤ ꯉꯥꯛꯊꯣꯛꯏ ꯑꯃꯁꯨꯡ ꯎꯕ ꯉꯝꯕꯒꯤ ꯄꯥꯡꯒꯜꯁꯨ ꯍꯦꯟꯒꯠꯍꯜꯂꯤ꯫ ꯅꯤꯄꯥꯟꯁꯨꯕꯗ, ꯑꯉꯥꯡꯒꯤ ꯅꯔꯚ ꯁꯤꯁꯇꯦꯝ ꯀꯥꯟꯅꯍꯜꯂꯤ꯫ ꯄꯨꯡꯗꯣꯟꯗ ꯐꯣꯂꯤꯛ ꯑꯦꯁꯤꯗ ꯑꯃꯁꯨꯡ ꯚꯤꯇꯥꯃꯤꯟ B9 ꯌꯥꯎꯏ꯫ ꯃꯁꯤꯅ ꯑꯉꯥꯡꯁꯤꯡꯒꯤ ꯕ꯭ꯔꯦꯟ ꯑꯃꯁꯨꯡ ꯅꯔꯚ ꯁꯤꯁꯇꯦꯝ ꯗꯦꯕꯂꯞꯃꯦꯟꯇ ꯃꯇꯦꯡ ꯄꯥꯡꯏ꯫ ꯐꯣꯂꯤꯛ ꯑꯦꯁꯤꯗ ꯍꯥꯏꯕ ꯑꯁꯤ ꯃꯤꯔꯣꯟꯕꯤ ꯅꯨꯄꯤꯁꯤꯡꯒꯤꯗꯃꯛ ꯌꯥꯝꯅ ꯃꯔꯨꯑꯣꯏꯕ ꯚꯤꯇꯥꯃꯤꯟ ꯑꯃꯅꯤ, ꯑꯃꯗꯤ ꯁ꯭ꯄꯤꯅꯥ ꯕꯤꯐꯤꯗꯥꯒꯨꯝꯕ ꯅ꯭ꯌꯨꯔꯦꯜ ꯇ꯭ꯌꯨꯕ ꯗꯤꯐꯦꯛꯁꯤꯡꯗꯒꯤ ꯉꯥꯛꯊꯣꯛꯅꯕꯒꯤꯗꯃꯛ ꯃꯤꯔꯣꯜꯂꯤꯉꯩ ꯃꯇꯝꯒꯤ ꯇꯥꯡꯀꯛ ꯈꯨꯗꯤꯡꯃꯛꯇ ꯃꯄꯨꯡ ꯐꯥꯅ ꯃꯨꯜꯂꯕ ꯄꯨꯡꯗꯣꯟꯁꯤꯡ ꯆꯥꯅꯕ ꯑꯦꯛꯁꯄꯔꯠꯁꯤꯡꯅ ꯄꯥꯎꯇꯥꯛ ꯄꯤꯔꯤ꯫ ꯃꯥꯄꯜꯁꯨꯕꯗ, ꯃꯍꯤꯛ ꯃꯇꯥꯏꯁꯤꯡ ꯑꯃꯁꯨꯡ ꯏꯟꯐꯦꯛꯁꯟ ꯇꯧꯕꯗꯒꯤ ꯉꯥꯛꯊꯣꯛꯏ꯫ ꯄꯨꯡꯗꯣꯟ ꯑꯁꯤ ꯚꯤꯇꯥꯃꯤꯟ C, vitamin E, ꯀꯦꯔꯣꯇꯤꯅꯣꯏꯗꯁꯤꯡ, ꯑꯥꯏꯁꯣꯐ꯭ꯂꯦꯚꯣꯅꯣꯏꯗꯁꯤꯡ ꯑꯃꯁꯨꯡ ꯄꯣꯂꯤꯐꯤꯅꯣꯜꯁꯤꯡ ꯃꯔꯥꯡ ꯀꯥꯏꯅ ꯌꯥꯎꯏ꯫ ꯍꯥꯏꯔꯤꯕꯁꯤꯡ ꯑꯁꯤ ꯃꯈꯣꯏꯒꯤ ꯑꯦꯟꯇꯤꯑꯣꯛꯁꯤꯗꯦꯟꯠ ꯄ꯭ꯔꯣꯄꯔꯇꯤꯁꯤꯡꯒꯤꯗꯃꯛ ꯃꯁꯛ ꯈꯪꯅꯔꯤꯕꯅꯤ꯫ ꯃꯈꯣꯏꯁꯤꯡ ꯑꯁꯤꯅ ꯃꯍꯤꯛ ꯃꯇꯥꯏꯁꯤꯡ ꯑꯃꯁꯨꯡ ꯏꯟꯐꯦꯛꯁꯟꯁꯤꯡ ꯊꯦꯡꯅꯕꯗ ꯃꯇꯦꯡ ꯄꯥꯡꯗꯨꯅ ꯑꯅꯥ ꯑꯌꯦꯛ ꯌꯥꯎꯔꯛꯄ ꯌꯥꯕꯒꯤ ꯆꯥꯡ ꯍꯟꯊꯍꯜꯂꯤ꯫ 10ꯁꯨꯕꯗ, ꯄꯨꯛꯅꯤꯡ ꯋꯥꯈꯜ ꯏꯪꯊꯍꯜꯂꯤ꯫ ꯃꯤꯔꯣꯜꯂꯤꯉꯩ ꯃꯅꯨꯡꯗ ꯁ꯭ꯇ꯭ꯔꯦꯁ ꯂꯩꯕꯅ ꯀꯣꯔꯇꯤꯁꯣꯜ ꯊꯥꯗꯣꯛꯍꯜꯂꯤ꯫ ꯃꯁꯤꯅ ꯃꯤꯔꯣꯟꯕꯤ ꯅꯨꯄꯤ ꯑꯗꯨꯒꯤ ꯐꯤꯕꯝ ꯁꯣꯛꯍꯟꯕ ꯌꯥꯏ꯫ ꯄꯨꯡꯗꯣꯟ ꯍꯥꯏꯕ ꯑꯁꯤ ꯃꯦꯒꯅꯦꯁꯤꯌꯝ ꯃꯔꯥꯡ ꯀꯥꯏꯅ ꯐꯪꯐꯝ ꯑꯃꯅꯤ꯫ ꯃꯦꯒꯅꯦꯁꯤꯌꯝꯅ ꯅꯔꯚꯁꯤꯡ ꯑꯃꯁꯨꯡ ꯃꯁꯜꯁꯤꯡ ꯔꯤꯂꯦꯛꯁ ꯇꯧꯍꯜꯂꯤ꯫ ꯃꯁꯤꯅ ꯃꯔꯝ ꯑꯣꯏꯔꯒ ꯁ꯭ꯇ꯭ꯔꯦꯁ ꯍꯟꯊꯍꯟꯗꯨꯅ ꯄꯨꯛꯅꯤꯡ ꯋꯥꯈꯜ ꯏꯪꯊꯍꯜꯂꯤ꯫ 11ꯁꯨꯕꯗ, ꯕ꯭ꯂꯗ ꯀꯣꯂꯦꯁꯇ꯭ꯔꯣꯜ ꯀꯟꯇ꯭ꯔꯣꯜ ꯇꯧꯏ꯫ ꯄꯨꯡꯗꯣꯟꯗ ꯌꯥꯎꯕ ꯐꯥꯏꯕꯔ ꯑꯁꯤ ꯍꯥꯔꯠꯀꯤꯗꯃꯛ ꯑꯐꯕ ꯄꯣꯠꯂꯝꯅꯤ꯫ ꯃꯁꯤꯅ ꯀꯥꯔꯗꯤꯑꯣꯚꯥꯁꯀꯨꯂꯔ ꯗꯤꯖꯤꯖꯁꯤꯡꯒꯤ ꯔꯤꯁꯛ ꯐꯦꯛꯇꯔ ꯑꯃ ꯑꯣꯏꯔꯤꯕ ꯕ꯭ꯂꯗ ꯀꯣꯂꯦꯁꯇ꯭ꯔꯣꯜ ꯂꯦꯚꯦꯜꯁꯤꯡꯕꯨ ꯀꯟꯇ꯭ꯔꯣꯜ ꯇꯧꯕꯗ ꯃꯇꯦꯡ ꯄꯥꯡꯏ꯫ ꯐꯥꯏꯕꯔ ꯍꯥꯏꯕꯗꯤ ꯃꯁꯤꯡ ꯃꯔꯥꯡ ꯀꯥꯏꯅ ꯆꯥꯕꯅ ꯍꯥꯏ ꯗꯦꯟꯁꯤꯇꯤ ꯂꯤꯄꯣꯄ꯭ꯔꯣꯇꯤꯟꯒꯤ ꯐꯤꯕꯝ ꯅꯤꯡꯊꯤꯅ ꯐꯒꯠꯍꯟꯕꯒ ꯂꯣꯏꯅꯅ ꯂꯣ ꯗꯦꯟꯁꯤꯇꯤ ꯂꯤꯄꯣꯄ꯭ꯔꯣꯇꯤꯟꯒꯤ ꯂꯦꯚꯦꯜꯕꯨꯅ ꯍꯟꯊꯍꯜꯂꯤ꯫ 12ꯁꯨꯕꯗ, ꯑꯦꯅꯤꯃꯤꯌꯥ ꯐꯍꯜꯂꯤ꯫ ꯍꯛꯆꯥꯡꯗ ꯑꯥꯏꯔꯟ ꯃꯊꯧ ꯇꯥꯕꯒꯤ ꯆꯥꯡ ꯑꯁꯤ ꯃꯤꯔꯣꯜꯂꯤꯉꯩ ꯃꯅꯨꯡꯗ ꯍꯦꯟꯒꯠꯂꯛꯏ, ꯑꯗꯨꯒ ꯄꯨꯡꯗꯣꯟꯗꯅ ꯍꯦꯃꯣꯒ꯭ꯂꯣꯕꯤꯟꯒꯤ ꯂꯦꯚꯦꯜ ꯆꯥꯅ ꯊꯝꯕ ꯉꯝꯕ ꯆꯥꯡꯗ ꯑꯥꯏꯔꯟ ꯃꯇꯤꯛ ꯆꯥꯅ ꯌꯥꯎꯏ꯫ 13ꯁꯨꯕꯗ, ꯚꯤꯇꯥꯃꯤꯟ B3 ꯑꯃꯁꯨꯡ B6 ꯃꯔꯥꯡ ꯀꯥꯏꯅ ꯌꯥꯎꯏ꯫ ꯄꯨꯡꯗꯣꯟ ꯑꯁꯤ ꯚꯤꯇꯥꯃꯤꯟ B3 ꯑꯃꯁꯨꯡ B6 ꯃꯔꯥꯡ ꯀꯥꯏꯅ ꯌꯥꯎꯏ꯫ ꯚꯤꯇꯥꯃꯤꯟ ꯃꯈꯜ ꯑꯅꯤ ꯑꯁꯤ ꯀꯣꯒꯅꯤꯇꯤꯚ ꯍꯦꯜꯊꯇ ꯑꯆꯧꯕ ꯊꯧꯗꯥꯡ ꯂꯧꯕ ꯃꯔꯝꯅ ꯃꯤꯔꯣꯟꯕꯤꯒꯤ ꯗꯥꯏꯠꯇ ꯌꯥꯎꯍꯟꯒꯗꯕ ꯃꯔꯨꯑꯣꯏꯕ ꯃꯆꯥꯛꯁꯤꯡꯅꯤ꯫ ꯚꯤꯇꯥꯃꯤꯟ ꯑꯅꯤ ꯑꯁꯤꯅ ꯄꯨꯛꯅꯨꯡꯒꯤ ꯑꯉꯥꯡ ꯑꯗꯨꯒꯤ ꯕ꯭ꯔꯦꯟ ꯍꯦꯜꯊꯇ ꯐꯒꯠꯍꯜꯂꯤ ꯑꯃꯗꯤ ꯃꯤꯔꯣꯟꯕꯤ ꯅꯨꯄꯤ ꯑꯗꯨꯗ ꯐꯣꯀꯁ ꯑꯃꯁꯨꯡ ꯀꯟꯁꯦꯟꯇ꯭ꯔꯦꯁꯟ ꯂꯦꯚꯦꯜꯁꯤꯡ ꯐꯒꯠꯍꯜꯂꯤ꯫ 14ꯁꯨꯕꯗ, ꯃꯣꯔꯅꯤꯡ ꯁꯤꯛꯅꯦꯁ ꯀꯟꯇ꯭ꯔꯣꯜ ꯇꯧꯏ꯫ ꯄꯨꯡꯗꯣꯟꯗ ꯌꯥꯎꯔꯤꯕ ꯚꯤꯇꯥꯃꯤꯟ C ꯑꯁꯤ ꯃꯣꯔꯅꯤꯡ ꯁꯤꯛꯅꯦꯁ ꯀꯟꯇ꯭ꯔꯣꯜ ꯇꯧꯕꯒꯤꯗꯃꯛ ꯌꯥꯝꯅ ꯐꯩ꯫ ꯑꯣꯅꯤꯡ ꯑꯣꯅꯤꯡ ꯍꯦꯛ ꯇꯧꯔꯛꯄꯒ ꯄꯨꯡꯗꯣꯟ ꯑꯃ ꯆꯥꯕꯗ ꯀꯥꯟꯅꯕ ꯐꯪꯒꯅꯤ꯫ ꯑꯗꯨꯒ ꯃꯔꯨ ꯌꯥꯎꯍꯟꯗꯅ ꯕꯇꯔ ꯃꯤꯜꯛꯀ ꯆꯥꯕꯅ ꯄꯨꯛ ꯅꯨꯡꯉꯥꯏꯍꯟꯕꯒ ꯂꯣꯏꯅꯅ ꯑꯣꯒꯗꯕꯗꯒꯤ ꯉꯥꯛꯊꯣꯛꯏ꯫ ꯍꯛꯆꯥꯡ ꯐꯅꯕꯒꯤꯗꯃꯛ ꯑꯩꯈꯣꯏꯅ ꯆꯥꯔꯤꯕ ꯄꯣꯠꯂꯝ ꯈꯨꯗꯤꯡꯃꯛ ꯀꯥ ꯍꯦꯟꯖꯤꯟꯅ ꯆꯥꯁꯤꯜꯂꯣꯏꯗꯕꯅꯤ꯫ ꯍꯥꯏꯔꯤꯕ ꯑꯁꯤꯃꯛ ꯄꯨꯡꯗꯣꯟ ꯆꯥꯕ ꯃꯇꯝꯗꯁꯨ ꯆꯞ ꯃꯥꯟꯅꯩ, ꯃꯔꯝꯗꯤ ꯃꯁꯤ ꯍꯦꯟꯖꯤꯟꯅ ꯆꯥꯁꯤꯜꯂꯕꯗꯤ ꯈꯨꯗꯣꯡꯆꯥꯗꯕ ꯊꯣꯛꯂꯛꯄ ꯌꯥꯏ꯫ ꯃꯤꯔꯣꯜꯂꯤꯉꯩ ꯃꯅꯨꯡꯗ ꯄꯨꯡꯗꯣꯟ ꯆꯥꯕꯒꯤ ꯈꯨꯗꯣꯡꯊꯤꯕꯁꯤꯡ ꯑꯃꯨꯛ ꯈꯪꯃꯤꯟꯅꯁꯤ꯫ ꯃꯤꯔꯣꯜꯂꯤꯉꯩ ꯃꯅꯨꯡꯗ ꯄꯨꯡꯗꯣꯟ ꯆꯥꯕꯒꯤ ꯑꯐꯕ ꯃꯌꯥꯝ ꯃꯔꯛ ꯑꯁꯤꯗ ꯃꯥꯡꯖꯕ ꯈꯖꯤꯛꯇꯪꯁꯨ ꯌꯥꯎꯗꯕ ꯅꯠꯇꯦ꯫ ꯑꯗꯨꯒꯨꯝꯕ ꯄꯨꯡꯗꯣꯟ ꯆꯥꯕꯒꯤ ꯀꯥꯟꯅꯗꯕ ꯏꯐꯦꯛꯁꯤꯡ ꯈꯔꯗꯤ, ꯑꯍꯥꯟꯕꯗ, ꯄꯨꯡꯗꯣꯟ ꯑꯁꯤ ꯃꯁꯤꯡꯒꯤ ꯁꯔꯨꯛ ꯃꯔꯥꯡ ꯀꯥꯏꯅ ꯌꯥꯎꯕꯅ ꯀꯥ ꯍꯦꯟꯖꯤꯟꯅ ꯆꯥꯁꯤꯜꯂꯕꯗꯤ ꯗꯥꯏꯔꯤꯌꯥ ꯇꯧꯕ ꯌꯥꯏ꯫ ꯑꯅꯤꯁꯨꯕꯗ, ꯃꯤꯔꯣꯜꯂꯤꯉꯩꯗ ꯃꯨꯟꯗꯕ ꯅꯠꯇ꯭ꯔꯒ ꯃꯨꯟꯐꯥꯠꯇꯕ ꯄꯨꯡꯗꯣꯟ ꯆꯥꯕ ꯇꯧꯔꯣꯏꯗꯕꯅꯤ, ꯃꯔꯝꯗꯤ ꯃꯗꯨꯅ ꯌꯥ ꯆꯤꯛꯄ ꯅꯥꯕ ꯅꯠꯇ꯭ꯔꯒ ꯗꯦꯟꯇꯦꯜ ꯄ꯭ꯔꯣꯕ꯭ꯂꯦꯝꯁꯤꯡ ꯊꯣꯛꯍꯜꯂꯛꯄ ꯌꯥꯏ꯫ ꯑꯍꯨꯝꯁꯨꯕꯗ, ꯆꯥꯝꯊꯣꯛꯇꯕ ꯅꯠꯇ꯭ꯔꯒ ꯃꯀꯨ ꯈꯣꯛꯇꯕ ꯄꯨꯡꯗꯣꯟꯗ ꯏꯟꯐꯦꯛꯁꯟꯁꯤꯡ ꯌꯥꯎꯕ ꯌꯥꯏ, ꯃꯗꯨꯅ ꯂꯤꯁꯇꯦꯔꯤꯑꯣꯁꯤꯁ ꯑꯃꯁꯨꯡ ꯃꯁꯤꯒ ꯃꯥꯟꯅꯕ ꯏꯟꯐꯦꯛꯁꯟꯁꯤꯡ ꯊꯣꯛꯍꯜꯂꯛꯄ ꯌꯥꯏ꯫ ꯃꯔꯤꯁꯨꯕꯗ, ꯄꯨꯡꯗꯣꯟꯒꯤ ꯃꯦꯗꯤꯀꯦꯁꯟ ꯅꯠꯇ꯭ꯔꯒ ꯁꯄ꯭ꯂꯤꯃꯦꯟꯇꯦꯜ ꯁꯣꯔꯁꯁꯤꯡ ꯑꯃꯠꯇ ꯁꯤꯖꯤꯟꯅꯔꯣꯏꯗꯕꯅꯤ꯫ ꯎꯍꯩ ꯑꯁꯤ ꯃꯍꯧꯁꯥꯒꯤ ꯑꯣꯏꯕ ꯃꯑꯣꯡꯗ ꯆꯥꯕꯅ ꯈ꯭ꯋꯥꯏꯗꯒꯤ ꯐꯩ꯫ ꯃꯉꯥꯁꯨꯕꯗ, ꯄꯨꯡꯗꯣꯟ ꯆꯥꯕ ꯃꯇꯝꯗ ꯆꯦꯛꯁꯤꯟ ꯊꯧꯔꯥꯡꯁꯤꯡ ꯂꯧꯈꯠꯂꯕꯗꯤ ꯈꯨꯗꯣꯡꯊꯤꯕꯁꯤꯡ ꯃꯥꯌꯣꯛꯅꯍꯟꯗꯕ ꯌꯥꯏ꯫ ꯃꯅꯨꯡ ꯉꯥꯡꯕ ꯄꯨꯡꯗꯣꯟꯗꯒꯤꯗꯤ ꯃꯅꯨꯡ ꯉꯧꯕ ꯄꯨꯡꯗꯣꯟꯅ ꯃꯆꯤ ꯑꯣꯏꯕ ꯍꯦꯜꯂꯤ꯫ ꯑꯗꯨꯅ ꯃꯅꯨꯡ ꯉꯧꯕ ꯄꯨꯡꯗꯣꯟ ꯆꯥꯕꯅ ꯍꯦꯟꯅ ꯀꯥꯟꯅꯕ ꯍꯦꯜꯂꯤ ꯍꯥꯏꯔꯤ꯫ ꯄꯨꯡꯗꯣꯟ ꯑꯁꯤ ꯑꯌꯨꯛꯀꯤ ꯕ꯭ꯔꯦꯛꯐꯥꯁꯇ ꯆꯥꯔꯕꯁꯨ ꯌꯥꯏ, ꯅꯠꯇ꯭ꯔꯒ ꯅꯨꯡꯊꯤꯜꯒꯤ ꯑꯆꯥꯄꯣꯠ ꯑꯣꯏꯅ ꯆꯥꯔꯕꯁꯨ ꯌꯥꯏ꯫ ꯄꯨꯡꯗꯣꯟꯗ ꯑꯦꯂꯔꯖꯤꯛ ꯑꯣꯏꯕ ꯃꯤꯑꯣꯏꯁꯤꯡꯅ ꯀꯣꯝꯂꯥ ꯑꯃꯗꯤ ꯁ꯭ꯇ꯭ꯔꯣꯕꯦꯔꯤꯒꯨꯝꯕꯁꯤꯡꯅ ꯃꯍꯨꯠ ꯁꯤꯟꯕ ꯌꯥꯏ꯫ ꯃꯤꯔꯣꯜꯂꯤꯉꯩ ꯃꯇꯝꯗ ꯑꯦꯚꯣꯀꯥꯗꯣ ꯆꯥꯕꯒꯤ ꯃꯊꯧ ꯇꯥꯕ ꯃꯔꯨꯑꯣꯏꯕ ꯃꯔꯝꯁꯤꯡ꯫ ꯑꯦꯚꯣꯀꯥꯗꯣ ꯍꯥꯏꯔꯤꯕ ꯎꯍꯩ ꯑꯁꯤ ꯅꯨꯄꯤ ꯑꯃꯁꯨꯡ ꯅꯨꯄꯥ ꯑꯅꯤꯃꯛꯀꯤ ꯑꯣꯏꯅ ꯐꯔꯇꯤꯂꯤꯇꯤ ꯐ꯭ꯔꯨꯏꯠ ꯍꯥꯏꯅ ꯈꯪꯅꯩ꯫ ꯃꯁꯤꯒꯤ ꯃꯔꯨ ꯑꯃꯇꯪ ꯄꯥꯟꯕ ꯎꯍꯩ ꯑꯁꯤ ꯄꯦꯔꯤꯀꯟꯁꯦꯞꯁꯅꯦꯜ ꯄꯦꯔꯤꯌꯗ ꯃꯅꯨꯡꯗ ꯈꯛꯇꯪ ꯆꯥꯕ ꯅꯠꯇꯅ ꯃꯤꯔꯣꯜꯂꯤꯉꯩ ꯃꯇꯝꯒꯤ ꯃꯅꯨꯡꯗꯁꯨ ꯆꯥꯅꯩ꯫ ꯕꯇꯔ ꯐ꯭ꯔꯨꯠ ꯍꯥꯏꯔꯒꯁꯨ ꯈꯪꯅꯔꯤꯕ ꯑꯦꯚꯣꯀꯥꯗꯣ ꯑꯁꯤ ꯅꯥꯁꯄꯥꯇꯤꯒꯤ ꯃꯑꯣꯡ ꯃꯥꯟꯕ ꯗꯥꯔꯛ ꯒ꯭ꯔꯤꯟ ꯃꯆꯨ ꯑꯣꯏꯕ ꯑꯃꯗꯤ ꯕꯣꯇꯥꯅꯤꯀꯦꯜ ꯑꯣꯏꯅ ꯃꯁꯤꯕꯨ ꯃꯔꯨ ꯑꯃꯈꯛꯇꯪ ꯄꯥꯟꯕ ꯕꯦꯔꯤ ꯍꯥꯏꯔꯒꯁꯨ ꯈꯪꯅꯩ꯫ ꯃꯁꯤꯒꯤ ꯃꯍꯥꯎ ꯑꯃꯁꯨꯡ ꯅ꯭ꯌꯨꯇ꯭ꯔꯤꯁꯟꯒꯤꯗꯃꯛ ꯎꯍꯩ ꯑꯁꯤ ꯁꯤꯖꯤꯟꯅꯐꯝ ꯌꯥꯝꯅ ꯄꯥꯛ ꯆꯥꯎꯏ꯫ ꯑꯗꯨꯕꯨ ꯂꯥꯛꯂꯤꯕ ꯋꯥꯍꯪꯗꯤ ꯃꯁꯤ ꯃꯤꯔꯣꯜꯂꯤꯉꯩ ꯃꯇꯝꯗ ꯆꯥꯕ ꯌꯥꯕꯔꯥ ꯍꯥꯏꯕꯁꯤꯅꯤ꯫ ꯃꯁꯤꯒꯤ ꯃꯇꯥꯡꯗ ꯑꯀꯨꯞꯄ ꯃꯔꯣꯜꯁꯤꯡ ꯈꯪꯃꯤꯟꯅꯁꯤ꯫ ꯑꯦꯚꯣꯀꯥꯗꯣ ꯑꯁꯤ ꯐꯣꯂꯦꯠ ꯑꯃꯁꯨꯡ ꯄꯣꯇꯥꯁꯤꯌꯝꯅꯆꯤꯡꯕ ꯄꯨꯛꯅꯨꯡꯒꯤ ꯑꯉꯥꯡ ꯆꯥꯎꯈꯠꯂꯛꯄ ꯑꯃꯁꯨꯡ ꯗꯦꯕꯂꯞꯃꯦꯟꯠꯀꯤꯗꯃꯛ ꯃꯔꯨꯑꯣꯏꯕ ꯅ꯭ꯌꯨꯇ꯭ꯔꯤꯌꯦꯟꯠꯁꯤꯡ ꯆꯥꯡ ꯋꯥꯡꯅ ꯌꯥꯎꯕ ꯃꯔꯝꯅ ꯃꯃꯥ ꯑꯣꯏꯒꯗꯧꯔꯤꯕ ꯅꯨꯄꯤꯁꯤꯡꯒꯤ ꯗꯥꯏꯠꯇ ꯌꯥꯎꯍꯟꯕ ꯌꯥꯏ꯫ ꯎꯍꯩ ꯑꯁꯤ ꯑꯐꯕ ꯐꯦꯠꯁꯤꯡ ꯑꯃꯗꯤ ꯑꯇꯣꯞꯄ ꯚꯤꯇꯥꯃꯤꯟꯁꯤꯡ ꯑꯃꯁꯨꯡ ꯃꯤꯅꯔꯦꯜꯁꯤꯡꯅ ꯄꯤꯛ ꯊꯟꯅ ꯌꯥꯎꯏ꯫ ꯃꯈꯣꯏꯁꯤꯡ ꯑꯁꯤ ꯃꯤꯔꯣꯟꯕꯤꯗ ꯀꯥꯟꯅꯕ ꯄꯤꯕ ꯄꯣꯠꯂꯝ ꯉꯥꯛꯇꯅꯤ꯫ ꯑꯦꯚꯣꯀꯥꯗꯣ ꯆꯥꯕꯅ ꯄꯤꯕ ꯍꯛꯁꯦꯜꯒꯤ ꯑꯣꯏꯕ ꯀꯥꯟꯅꯕ ꯀꯌꯥ ꯈꯪꯃꯤꯟꯅꯁꯤ꯫ ꯑꯍꯥꯟꯕꯗ, ꯐꯣꯂꯦꯠ ꯃꯔꯥꯡ ꯀꯥꯏꯅ ꯌꯥꯎꯏ꯫ ꯐꯣꯂꯦꯠ ꯅꯠꯇ꯭ꯔꯒ ꯐꯣꯂꯤꯛ ꯑꯦꯁꯤꯗ ꯃꯇꯤꯛ ꯆꯥꯅ ꯌꯥꯎꯗꯕꯅ ꯑꯉꯥꯡ ꯄꯣꯛꯂꯛꯄꯗ ꯕꯔꯊ ꯗꯤꯐꯦꯛꯁꯤꯡ ꯌꯥꯎꯍꯜꯂꯛꯏ꯫ ꯃꯔꯝ ꯑꯗꯨꯅ ꯄꯨꯛꯅꯨꯡꯒꯤ ꯑꯉꯥꯡ ꯑꯗꯨꯗ ꯅꯤꯡꯊꯤꯅ ꯆꯥꯎꯈꯠꯂꯛꯅꯕ ꯑꯃꯗꯤ ꯍꯛꯆꯥꯡ ꯀꯌꯥꯠꯁꯤꯡ ꯗꯦꯕꯂꯞꯃꯦꯟꯠ ꯇꯧꯔꯛꯅꯕꯒꯤꯗꯃꯛ ꯐꯣꯂꯤꯛ ꯑꯦꯁꯤꯗ ꯃꯇꯤꯛ ꯆꯥꯅ ꯄꯤꯕ ꯃꯊꯧ ꯇꯥꯏ꯫ ꯎꯍꯩ ꯑꯁꯤꯒꯤ ꯀꯞ ꯇꯪꯈꯥꯏ ꯑꯃꯅ ꯐꯣꯂꯤꯛ ꯑꯦꯁꯤꯗ ꯃꯥꯏꯀ꯭ꯔꯣꯒ꯭ꯔꯥꯝ 5 ꯄꯤ꯫ ꯑꯅꯤꯁꯨꯕꯗ, ꯑꯦꯅꯤꯃꯤꯌꯥ ꯐꯍꯜꯂꯤ꯫ ꯃꯤꯔꯣꯜꯂꯤꯉꯩ ꯃꯅꯨꯡꯗ ꯑꯥꯏꯔꯟ ꯋꯥꯠꯄꯅ ꯃꯤꯔꯣꯜꯂꯤꯕꯤ ꯅꯨꯄꯤ ꯑꯗꯨꯗ ꯑꯦꯅꯤꯃꯤꯌꯥ ꯅꯥꯍꯜꯂꯛꯄ ꯌꯥꯏ꯫ ꯑꯦꯚꯣꯀꯥꯗꯣꯗ ꯃꯤꯔꯣꯜꯂꯤꯉꯩ ꯃꯅꯨꯡꯒꯤ ꯃꯊꯧ ꯇꯥꯕ ꯑꯥꯏꯔꯟꯒꯤ ꯆꯥꯡ ꯅꯤꯡꯊꯤꯅ ꯌꯥꯎꯏ꯫ ꯑꯍꯨꯝꯁꯨꯕꯗ, ꯗꯥꯏꯖꯦꯁꯟ ꯐꯒꯠꯍꯜꯂꯤ꯫ ꯆꯈꯥꯎꯒꯤ ꯑꯣꯏꯕ ꯑꯅꯥꯕꯁꯤꯡ ꯑꯃꯗꯤ ꯈꯣꯡ ꯍꯥꯝꯕ ꯅꯨꯡꯉꯥꯏꯇꯕ ꯍꯥꯏꯕ ꯑꯁꯤ ꯃꯤꯔꯣꯜꯂꯤꯉꯩ ꯃꯇꯝꯗ ꯇꯣꯏꯅ ꯊꯦꯡꯅꯒꯜꯂꯤ꯫ ꯑꯦꯚꯣꯒꯥꯗꯣꯗ ꯃꯔꯥꯡ ꯀꯥꯏꯅ ꯌꯥꯎꯕ ꯐꯥꯏꯕꯔꯅ ꯗꯥꯏꯖꯦꯁꯟꯗ ꯃꯇꯦꯡ ꯄꯥꯡꯗꯨꯅ ꯈꯣꯡ ꯍꯥꯝꯕ ꯅꯨꯡꯉꯥꯏꯍꯜꯂꯤ꯫ ꯃꯔꯤꯁꯨꯕꯗ, ꯚꯤꯇꯥꯃꯤꯟꯁꯤꯡ ꯃꯈꯜ ꯀꯌꯥ ꯑꯃ ꯌꯥꯎꯏ꯫ ꯎꯍꯩ ꯑꯁꯤ vitamin B1, vitamin B2, vitamin B5, vitamin B6, vitamin C, vitamin E ꯑꯃꯁꯨꯡ ꯚꯤꯇꯥꯃꯤꯟ Kꯅꯆꯤꯡꯕ ꯄꯤꯛ ꯊꯟꯅ ꯌꯥꯎꯏ꯫ ꯍꯥꯏꯔꯤꯕ ꯄꯨꯝꯅꯃꯛ ꯑꯁꯤ ꯃꯦꯇꯔꯅꯦꯜ ꯗꯥꯏꯠꯀꯤꯗꯃꯛ ꯇꯉꯥꯏ ꯐꯗꯕ ꯉꯥꯛꯇꯅꯤ ꯑꯃꯗꯤ ꯄꯨꯛꯅꯨꯡꯒꯤ ꯑꯉꯥꯡꯅ ꯆꯥꯎꯈꯠꯂꯛꯅꯕꯒꯤꯗꯃꯛ ꯃꯔꯨ ꯑꯣꯏ꯫ ꯃꯉꯥꯁꯨꯕꯗ, ꯃꯣꯔꯅꯤꯡ ꯁꯤꯛꯅꯦꯁ ꯐꯍꯜꯂꯤ꯫ ꯃꯁꯤꯁꯨ ꯃꯤꯔꯣꯟꯕꯒꯤ ꯉꯜꯂꯤꯉꯩ ꯃꯇꯝꯗ ꯇꯣꯏꯅ ꯊꯦꯡꯅꯕ, ꯃꯤꯔꯣꯟꯕꯤ ꯅꯨꯄꯤ ꯑꯗꯨꯕꯨ ꯑꯍꯥꯟꯕ ꯊꯥ 3 ꯑꯗꯨꯗ ꯑꯗꯨꯛꯀꯤ ꯃꯇꯤꯛ ꯋꯥꯍꯟꯕ ꯃꯤꯔꯣꯟꯕꯤꯒꯤ ꯂꯥꯏꯑꯣꯡꯅꯤ꯫ ꯈꯨꯗꯣꯡꯆꯥꯗꯕ ꯑꯁꯤ ꯃꯥꯌꯣꯛꯅꯕꯗ ꯚꯤꯇꯥꯃꯤꯟ C ꯃꯔꯥꯡ ꯀꯥꯏꯅ ꯌꯥꯎꯕ ꯑꯦꯚꯣꯒꯥꯗꯣ ꯑꯁꯤ ꯑꯁꯨꯛꯀꯤ ꯃꯇꯤꯛ ꯀꯥꯟꯅꯩ꯫ ꯇꯔꯨꯛꯁꯨꯕꯗ, ꯀꯣꯂꯦꯁꯇ꯭ꯔꯣꯜ ꯑꯃꯁꯨꯡ ꯁꯨꯒꯔ ꯂꯦꯚꯦꯜ ꯃꯦꯟꯇꯦꯟ ꯇꯧꯏ꯫ ꯑꯦꯚꯣꯒꯥꯗꯣ ꯆꯥꯡ ꯅꯥꯏꯅ ꯆꯥꯕꯅ ꯃꯤꯔꯣꯜꯂꯤꯉꯩ ꯃꯅꯨꯡꯗ ꯀꯣꯂꯦꯁꯇ꯭ꯔꯣꯜ ꯑꯃꯁꯨꯡ ꯁꯨꯒꯔ ꯂꯦꯚꯦꯜꯒꯤ ꯆꯥꯡ ꯆꯥꯅ ꯊꯝꯕꯗ ꯃꯇꯦꯡ ꯄꯥꯡꯏ꯫ ꯇꯔꯦꯠꯁꯨꯕꯗ, ꯑꯉꯥꯡꯒꯤ ꯕ꯭ꯔꯦꯟ ꯗꯦꯕꯂꯞꯃꯦꯟꯠ ꯐꯒꯠꯍꯜꯂꯤ꯫ ꯑꯦꯚꯣꯒꯥꯗꯣ ꯀꯞ ꯑꯃꯈꯛꯇꯪꯗ ꯀꯣꯂꯤꯟ ꯃꯤꯂꯤꯒ꯭ꯔꯥꯝ 22 ꯌꯥꯎꯏ꯫ ꯃꯁꯤ ꯄꯨꯛꯅꯨꯡꯒꯤ ꯑꯉꯥꯡꯒꯤ ꯕ꯭ꯔꯦꯟ ꯑꯃꯁꯨꯡ ꯅꯔꯚꯁ ꯗꯦꯕꯂꯞꯃꯦꯟꯠꯀꯤꯗꯃꯛ ꯃꯊꯧ ꯇꯥꯏ꯫ ꯅꯤꯄꯥꯜꯁꯨꯕꯗ, ꯃꯤꯅꯔꯦꯜꯁꯤꯡ ꯃꯔꯥꯡ ꯀꯥꯏꯅ ꯌꯥꯎꯏ꯫ ꯑꯦꯚꯣꯒꯥꯗꯣꯗ calcium, potassium, magnesium, niacin, phosphorus, copper, zinc ꯑꯃꯁꯨꯡ ꯃꯦꯡꯒꯅꯤꯁ ꯃꯔꯥꯡ ꯀꯥꯏꯅ ꯌꯥꯎꯏ꯫ ꯍꯥꯏꯔꯤꯕꯁꯤꯡ ꯑꯁꯤ ꯃꯤꯔꯣꯜꯂꯤꯉꯩ ꯃꯅꯨꯡꯗ ꯃꯊꯧ ꯇꯥꯕ ꯄꯣꯠꯂꯝ ꯉꯥꯛꯇꯅꯤ꯫ ꯃꯥꯄꯜꯁꯨꯕꯗ, ꯍꯛꯆꯥꯡꯅ ꯅ꯭ꯌꯨꯇ꯭ꯔꯤꯌꯦꯟꯠꯁꯤꯡ ꯆꯨꯞꯁꯤꯟꯕꯗ ꯃꯇꯦꯡ ꯄꯥꯡꯏ꯫ ꯑꯦꯚꯣꯀꯥꯗꯣꯅ ꯅ꯭ꯌꯨꯇ꯭ꯔꯤꯌꯦꯟꯠꯁꯤꯡ ꯄꯤꯕꯗ ꯅꯠꯇꯅ, ꯍꯛꯆꯥꯡꯅ ꯑꯇꯣꯞꯄ ꯆꯤꯟꯖꯥꯛꯁꯤꯡꯗꯒꯤ ꯃꯆꯤ ꯑꯣꯏꯕ ꯄꯣꯠꯂꯝꯁꯤꯡ ꯆꯨꯞꯁꯤꯟꯕꯗꯁꯨ ꯃꯇꯦꯡ ꯄꯥꯡꯏ꯫ ꯈꯨꯗꯝ ꯑꯣꯏꯅ, ꯂꯩꯕꯥꯛ ꯃꯪꯒ꯭ꯔꯥ, ꯑꯁꯪꯕ ꯃꯅꯥ ꯃꯁꯤꯡ ꯑꯃꯁꯨꯡ ꯀꯦꯔꯣꯇꯤꯟꯅꯆꯤꯡꯕꯁꯤꯡꯗ ꯌꯥꯎꯕ ꯐꯦꯠ ꯁꯣꯂꯨꯕꯜ ꯚꯤꯇꯥꯃꯤꯟꯁꯤꯡꯕꯨ ꯍꯛꯆꯥꯡꯅ ꯆꯨꯞꯁꯤꯟꯕꯗ ꯑꯦꯚꯣꯀꯥꯗꯣꯅ ꯃꯇꯦꯡ ꯄꯥꯡꯏ꯫ 10ꯁꯨꯕꯗ, ꯑꯐꯕ ꯐꯦꯠ ꯄꯤꯛ ꯊꯟꯅ ꯌꯥꯎꯏ꯫ ꯃꯤꯔꯣꯜꯂꯤꯉꯩ ꯃꯅꯨꯡꯗꯗꯤ ꯄꯨꯛꯅꯨꯡꯒꯤ ꯑꯉꯥꯡ ꯑꯗꯨ ꯆꯥꯎꯈꯠꯂꯛꯅꯕꯒꯤꯗꯃꯛ ꯑꯍꯦꯟꯕ ꯀꯦꯂꯣꯔꯤꯁꯤꯡ ꯃꯊꯧ ꯇꯥꯏ, ꯑꯃꯗꯤ ꯃꯁꯤꯒꯤꯗꯃꯛ ꯑꯐꯕ ꯐꯦꯠꯁꯤꯡ ꯃꯊꯧ ꯇꯥꯏ꯫ ꯑꯦꯚꯣꯀꯥꯗꯣꯗ ꯑꯣꯃꯦꯒꯥ 3 ꯑꯃꯁꯨꯡ ꯑꯣꯃꯦꯒꯥ 6 ꯐꯦꯇꯤ ꯑꯦꯁꯤꯗꯁꯤꯡ ꯌꯥꯎꯏ꯫ ꯃꯈꯣꯏꯁꯤꯡ ꯑꯁꯤ ꯄꯨꯛꯅꯨꯡꯒꯤ ꯑꯉꯥꯡ ꯑꯗꯨꯒꯤꯗꯃꯛ ꯑꯃꯗꯤ ꯃꯃꯥ ꯑꯗꯨꯒꯤꯗꯃꯛ ꯀꯥꯟꯅꯩ꯫ 11ꯁꯨꯕꯗ, ꯍꯛꯆꯥꯡꯒꯤ ꯑꯔꯨꯝꯕ ꯍꯦꯟꯒꯠꯄꯒꯤ ꯔꯤꯁꯛ ꯍꯟꯊꯍꯜꯂꯤ꯫ ꯑꯦꯚꯣꯀꯥꯗꯣ ꯑꯁꯤ ꯗꯥꯏꯇꯔꯤ ꯐꯥꯏꯕꯔ ꯆꯥꯡ ꯋꯥꯡꯅ ꯌꯥꯎꯕꯅ ꯍꯛꯆꯥꯡꯒꯤ ꯑꯔꯨꯝꯕ ꯀꯥ ꯍꯦꯟꯅ ꯍꯦꯟꯒꯠꯂꯛꯄ ꯌꯥꯕꯒꯤ ꯆꯥꯡ ꯍꯟꯊꯍꯜꯂꯤ꯫ ꯃꯁꯤꯗ ꯌꯥꯎꯔꯤꯕ ꯐꯥꯏꯕꯔꯁꯤꯡ ꯑꯁꯤꯒꯤ ꯆꯥꯗ 25 ꯔꯣꯝꯗꯤ ꯗꯥꯏꯖꯦꯁꯇꯤꯚ ꯇ꯭ꯔꯦꯛꯇ ꯌꯥꯎꯕ ꯕꯦꯛꯇꯦꯔꯤꯌꯥꯁꯤꯡꯗ ꯀꯥꯟꯅꯕ ꯄꯤꯕ ꯑꯃꯗꯤ ꯃꯦꯇꯥꯕꯣꯂꯤꯛ ꯍꯦꯜꯊ ꯐꯒꯠꯍꯟꯕ ꯁꯣꯂꯨꯕꯜ ꯐꯥꯏꯕꯔꯅꯤ꯫ 12ꯁꯨꯕꯗ, ꯄ꯭ꯔꯤꯑꯦꯀ꯭ꯂꯦꯝꯁꯤꯌꯥꯒꯤ ꯔꯤꯁꯛ ꯍꯟꯊꯍꯜꯂꯤ꯫ ꯎꯍꯩ ꯑꯁꯤꯗ ꯌꯥꯎꯔꯤꯕ ꯆꯥꯡ ꯋꯥꯡꯂꯕ ꯄꯣꯇꯥꯁꯤꯌꯝ ꯑꯁꯤꯅ ꯃꯤꯔꯣꯜꯂꯤꯕꯤ ꯅꯨꯄꯤꯁꯤꯡꯗ ꯄ꯭ꯔꯤꯑꯦꯀ꯭ꯂꯦꯝꯁꯤꯌꯥꯒꯤ ꯅꯥꯔꯛꯄ ꯌꯥꯕꯒꯤ ꯆꯥꯡ ꯍꯟꯊꯍꯟꯕꯗ ꯃꯇꯦꯡ ꯄꯥꯡꯏ, ꯃꯔꯝꯗꯤ ꯄꯣꯇꯥꯁꯤꯌꯝꯅ ꯕ꯭ꯂꯗ ꯄ꯭ꯔꯦꯁꯔ ꯍꯟꯊꯍꯜꯂꯤ꯫ ꯃꯔꯝ ꯑꯗꯨꯅ ꯃꯁꯤꯅ ꯇꯨꯡꯒꯤ ꯍꯥꯔꯠꯀꯤ ꯏꯁꯨꯁꯤꯡ ꯂꯩꯔꯛꯄ ꯌꯥꯕꯒꯤ ꯔꯤꯁꯛꯁꯨ ꯍꯟꯊꯍꯜꯂꯤ꯫ ꯂꯧꯈꯠꯄ ꯌꯥꯕ ꯆꯦꯛꯁꯤꯟ ꯊꯧꯔꯥꯡꯁꯤꯡꯗꯤ ꯃꯤꯠꯇ ꯈꯨꯠꯅ ꯈꯛ ꯁꯣꯛꯂꯣꯏꯗꯕꯅꯤ꯫ ꯂꯨꯝꯕꯨ ꯂꯨꯝꯕꯨ ꯁꯥꯕ ꯏꯁꯤꯡ ꯑꯃꯁꯨꯡ ꯁꯥꯄꯣꯟ ꯁꯤꯖꯤꯟꯅꯔꯒ ꯈꯨꯠꯁꯥ ꯇꯣꯏꯅ ꯍꯥꯝꯗꯣꯛꯀꯗꯕꯅꯤ꯫ ꯃꯤꯠꯇꯒꯤ ꯃꯍꯤ ꯇꯥꯔꯛꯂꯕꯗꯤ ꯂꯁꯤꯡ ꯃꯆꯦꯠ ꯑꯃꯅ ꯁꯦꯡꯅ ꯇꯩꯊꯣꯛꯀꯗꯕꯅꯤ ꯑꯃꯁꯨꯡ ꯃꯗꯨꯒꯤ ꯃꯇꯨꯡꯗ ꯈꯨꯠ ꯍꯥꯝꯗꯣꯛꯀꯗꯕꯅꯤ꯫ ꯃꯣꯝꯄꯥꯛ ꯐꯤꯗꯛ, ꯃꯣꯟꯈꯨꯝ ꯑꯃꯗꯤ ꯇꯥꯋꯦꯜꯅꯆꯤꯡꯕ ꯄꯨꯝꯅꯃꯛ ꯏꯁꯤꯡ ꯑꯁꯥꯕꯗ ꯁꯥꯄꯣꯟ ꯅꯣꯏꯔꯒ ꯁꯨꯗꯣꯛꯀꯗꯕꯅꯤ꯫ ꯅꯣꯡꯖꯨ ꯊꯥ ꯂꯥꯛꯄꯗ ꯃꯤꯠꯀꯤ ꯂꯥꯏꯅꯥ ꯁꯟꯗꯣꯔꯛꯄꯗ ꯆꯦꯛꯁꯤꯟꯒꯗꯕꯁꯤꯡ꯫ ꯅꯣꯡꯖꯨ ꯊꯥ ꯌꯧꯁꯤꯜꯂꯛꯄꯗ ꯃꯤꯠꯀꯤ ꯂꯧꯅꯒꯟꯕ ꯂꯥꯏꯅꯥ ꯀꯌꯥ ꯁꯟꯗꯣꯔꯛꯄ ꯌꯥꯕ ꯃꯔꯝꯅ ꯃꯤꯠ ꯉꯥꯡꯕ, ꯄꯣꯝꯈꯠꯄ ꯅꯠꯇ꯭ꯔꯒ ꯁꯥꯔꯤ ꯁꯥꯔꯤ ꯂꯥꯎꯔꯛꯄ ꯇꯥꯔꯕꯗꯤ ꯇꯔꯥꯏꯅ ꯂꯧꯔꯣꯏꯗꯕꯅꯤ ꯍꯥꯏꯅ ꯍꯦꯜꯊ ꯑꯦꯛꯁꯄꯔꯠꯁꯤꯡꯅ ꯐꯣꯡꯗꯣꯛꯂꯤ꯫ ꯅꯣꯡꯖꯨꯊꯥ ꯃꯇꯝꯗ ꯀꯟꯖꯪꯇꯤꯚꯥꯏꯇꯤꯁ, ꯀꯣꯔꯅꯤꯌꯦꯜ ꯑꯜꯁꯔ ꯅꯠꯇ꯭ꯔꯒ ꯁ꯭ꯇꯥꯏ ꯂꯥꯏꯆꯠ ꯍꯦꯛ ꯍꯦꯛ ꯁꯟꯗꯣꯛꯀꯟꯕ ꯃꯔꯝꯅ ꯃꯤꯠ ꯈꯖꯤꯛꯇꯪ ꯅꯨꯡꯉꯥꯏꯔꯛꯇꯕꯗ ꯑꯣꯞꯊꯥꯜꯃꯣꯂꯣꯖꯤꯁꯠ ꯑꯃꯗ ꯌꯦꯡꯊꯣꯛꯄ ꯃꯊꯧ ꯇꯥꯏ꯫ ꯑꯣꯐꯊꯥꯜꯃꯣꯂꯣꯖꯤꯁꯁꯤꯡꯅ ꯍꯥꯏꯔꯤ꯫ ꯀꯥꯂꯦꯟ ꯊꯥ ꯃꯇꯝꯗ ꯅꯨꯡꯁꯥꯒꯤ ꯃꯩꯁꯥꯅ ꯈꯥꯡꯕ ꯉꯝꯗꯕ ꯃꯈꯩ ꯑꯣꯂꯥꯡꯕ ꯐꯥꯎꯍꯜꯂꯕ ꯃꯇꯨꯡꯗ ꯀꯨꯝꯒꯤ ꯅꯣꯡ ꯆꯨꯔꯛꯄꯗ ꯃꯤꯄꯨꯝ ꯈꯨꯗꯤꯡꯃꯛ ꯍꯔꯥꯎꯅꯩ꯫ ꯑꯗꯨꯕꯨ ꯅꯣꯡꯒꯤ ꯏꯁꯤꯡꯅ ꯃꯈꯜ ꯀꯌꯥꯒꯤ ꯂꯥꯏꯅꯥ ꯁꯣꯛꯍꯜꯂꯛꯄ ꯌꯥꯏ ꯍꯥꯏꯅ ꯃꯤꯑꯣꯏ ꯑꯌꯥꯝꯕꯅ ꯈꯪꯅꯗꯦ꯫ ꯅꯣꯡꯖꯨ ꯊꯥꯗ ꯇꯣꯏꯅ ꯃꯥꯌꯣꯛꯅꯕ ꯂꯥꯏꯅꯥꯁꯤꯡꯗꯤ ꯀꯟꯖꯪꯇꯤꯚꯥꯏꯇꯤꯁ, ꯁ꯭ꯇꯥꯏ, ꯃꯩꯕꯣꯃꯥꯏꯇꯤꯁ, ꯗ꯭ꯔꯥꯏ ꯑꯥꯏ ꯑꯃꯁꯨꯡ ꯀꯣꯔꯅꯤꯌꯦꯜ ꯑꯜꯁꯔ ꯑꯁꯤꯅꯆꯤꯡꯕꯁꯤꯡꯅꯤ꯫ ꯁꯦꯟꯇꯔ ꯐꯣꯔ ꯁ꯭ꯇꯥꯏ, CFSꯀꯤ ꯆꯦꯌꯔꯃꯦꯟ ꯃꯅꯤꯄꯥꯜ ꯁꯕꯗꯦꯕꯅ ꯍꯥꯏꯈꯤ ꯃꯗꯨꯗꯤ ꯃꯤꯠ ꯇꯥꯡꯍꯟꯕ ꯌꯥꯕ ꯃꯔꯝꯅ ꯀꯣꯔꯅꯤꯌꯦꯜ ꯑꯜꯁꯔ ꯍꯥꯏꯕꯁꯤ ꯈꯨꯗꯣꯡꯊꯤꯅꯤꯡꯉꯥꯏ ꯑꯣꯏꯕ ꯂꯥꯏꯅꯥ ꯑꯃꯅꯤ꯫ ꯚꯥꯏꯔꯦꯜ, ꯕꯦꯛꯇꯦꯔꯤꯌꯥ ꯅꯠꯇ꯭ꯔꯒ ꯐꯪꯒꯦꯜ ꯏꯟꯐꯦꯛꯁꯟꯁꯤꯡꯅ ꯊꯣꯛꯍꯜꯂꯛꯄ ꯀꯣꯔꯅꯤꯌꯦꯜ ꯏꯟꯐꯦꯛꯁꯟꯁꯤꯡꯅ ꯃꯤꯠ ꯉꯥꯡꯕ, ꯃꯤꯠ ꯅꯥꯕ, ꯃꯤꯠꯇꯒꯤ ꯃꯍꯤ ꯇꯥꯔꯛꯄ ꯑꯃꯁꯨꯡ ꯎꯕ ꯉꯝꯕꯒꯤ ꯃꯇꯤꯛ ꯃꯌꯥꯏ ꯍꯟꯊꯍꯜꯂꯛꯄ ꯃꯔꯝꯅ ꯀꯅꯥꯒꯨꯝꯕ ꯃꯤꯑꯣꯏ ꯑꯃꯕꯨ ꯃꯤꯠ ꯇꯥꯡꯍꯜꯂꯛꯄ ꯌꯥꯏ꯫ ꯅꯣꯡꯖꯨ ꯊꯥꯗ ꯈ꯭ꯋꯥꯏꯗꯒꯤ ꯇꯣꯏꯅ ꯃꯥꯌꯣꯛꯅꯕ ꯂꯥꯏꯅꯥꯗꯤ ꯀꯟꯖꯪꯇꯤꯚꯥꯏꯇꯤꯁꯅꯤ꯫ ꯍꯥꯏꯔꯤꯕ ꯃꯇꯝ ꯑꯁꯤꯗ ꯀꯟꯖꯪꯇꯤꯚꯥꯏꯇꯤꯁꯀꯤ ꯆꯥꯡ ꯆꯥꯗ 35ꯗꯒꯤꯅ 40 ꯐꯥꯎꯕ ꯍꯦꯟꯒꯠꯂꯛꯏ꯫ ꯃꯔꯨꯑꯣꯏꯅ ꯑꯉꯥꯡꯁꯤꯡꯗ ꯈꯨꯗꯣꯡꯆꯥꯗꯕ ꯑꯁꯤ ꯍꯦꯛ ꯍꯦꯛ ꯃꯥꯌꯣꯛꯅꯩ꯫ ꯂꯥꯏꯅꯥ ꯑꯁꯤꯒꯤ ꯃꯇꯥꯡꯗ ꯃꯍꯤꯄꯥꯜ ꯁꯕꯗꯦꯕꯅ ꯍꯥꯏꯈꯤ ꯃꯗꯨꯗꯤ ꯃꯤꯠꯀꯤ ꯑꯉꯧꯕ ꯑꯃꯁꯨꯡ ꯑꯃꯨꯕ ꯁꯔꯨꯛꯇ ꯀꯟꯖꯪꯇꯤꯚꯥ ꯀꯧꯕ ꯑꯄꯥꯕ ꯀꯨꯌꯣꯝ ꯑꯃꯅ ꯀꯨꯞꯄꯤ꯫ ꯍꯥꯏꯔꯤꯕ ꯀꯨꯌꯣꯝ ꯑꯗꯨꯗ ꯏꯟꯐ꯭ꯂꯦꯃꯦꯁꯟ ꯇꯧꯕꯗꯒꯤ ꯉꯥꯛꯁꯪ ꯉꯥꯛꯁꯤꯜꯂꯛꯄꯕꯨ ꯀꯟꯖꯪꯇꯤꯚꯥꯏꯇꯤꯁ ꯀꯧꯏ꯫ ꯎꯐꯨꯜ ꯋꯥꯏꯐꯨꯜ, ꯍꯤꯗꯥꯛ ꯂꯥꯡꯊꯛ, ꯀꯣꯁꯃꯦꯇꯤꯛ ꯅꯠꯇ꯭ꯔꯒ ꯀꯟꯇꯦꯛ ꯂꯦꯟꯁꯅ ꯑꯦꯂꯔꯖꯤ ꯇꯧꯍꯟꯕꯗꯒꯤ ꯈꯨꯗꯣꯡꯆꯥꯗꯕ ꯑꯁꯤ ꯑꯣꯏꯍꯜꯂꯛꯄ ꯌꯥꯏ꯫ ꯅꯣꯡꯖꯨ ꯊꯥ ꯃꯇꯝꯗ ꯂꯧꯈꯠꯀꯗꯕ ꯃꯤꯠꯀꯤ ꯆꯦꯛꯁꯤꯟ ꯊꯧꯔꯥꯡꯁꯤꯡꯒꯤ ꯃꯇꯥꯡꯗ ꯑꯈꯪ ꯑꯍꯩꯁꯤꯡꯅ ꯍꯥꯏꯈꯤ ꯃꯗꯨꯗꯤ ꯈꯨꯠꯁꯥ ꯐꯤꯔꯣꯜ ꯑꯃꯗꯤ ꯇꯣꯏꯅ ꯁꯤꯖꯤꯟꯅꯕ ꯄꯣꯠꯂꯝꯁꯤꯡꯗꯒꯤ ꯂꯧꯅꯔꯛꯄ ꯌꯥꯕ ꯃꯔꯝꯅ ꯑꯇꯣꯞꯄ ꯃꯤꯑꯣꯏꯒ ꯐꯗꯤ ꯐꯤꯔꯣꯜ ꯑꯃꯗꯤ ꯑꯇꯩ ꯄꯣꯠꯂꯝꯁꯤꯡ ꯈꯛ ꯄꯨꯜꯂꯣꯏꯗꯕꯅꯤ꯫ ꯅꯣꯡꯖꯨ ꯊꯥ ꯃꯇꯝꯗ ꯃꯤꯠ ꯏꯀꯪ ꯀꯪꯂꯕꯗꯤ ꯇꯔꯥꯏꯅ ꯈꯛ ꯂꯧꯔꯣꯏꯗꯕꯅꯤ ꯍꯥꯏꯅ ꯑꯈꯪ ꯑꯍꯩꯁꯤꯡꯅ ꯐꯣꯡꯗꯣꯛꯈꯤ꯫ ꯗꯦꯜꯍꯤꯒꯤ ꯑꯣꯞꯊꯥꯜꯃꯤꯛ ꯁꯔꯖꯟ ꯔꯤꯇꯤꯀꯥ ꯁꯕꯗꯦꯕꯅ ꯍꯥꯏꯈꯤ ꯃꯗꯨꯗꯤ ꯀꯝꯄ꯭ꯌꯨꯇꯔ ꯑꯃꯁꯨꯡ ꯁ꯭ꯃꯥꯔꯠꯐꯣꯟ ꯁꯤꯖꯤꯟꯅꯕꯒ ꯂꯣꯏꯅꯅ ꯑꯦꯌꯔ ꯀꯟꯗꯤꯁꯟꯒꯤ ꯀꯥ ꯃꯅꯨꯡꯗ ꯂꯩꯕꯅ ꯃꯤꯠ ꯏꯀꯪ ꯀꯪꯕꯒꯤ ꯈꯨꯗꯣꯡꯆꯥꯗꯕ ꯑꯣꯏꯍꯜꯂꯛꯏ꯫ ꯃꯁꯤꯅ ꯃꯔꯝ ꯑꯣꯏꯔꯗꯨꯅ ꯃꯤꯠ ꯁꯥꯔꯤ ꯁꯥꯔꯤ ꯂꯥꯎꯕꯒ ꯂꯣꯏꯅꯅ ꯃꯌꯦꯛ ꯁꯦꯡꯅ ꯎꯕ ꯉꯝꯂꯛꯇꯦ ꯑꯃꯁꯨꯡ ꯃꯤꯠ ꯅꯨꯡꯉꯥꯏꯔꯛꯇꯦ꯫ ꯄꯨꯝꯅꯃꯛ ꯑꯁꯤꯒꯤ ꯃꯊꯛꯇ ꯃꯤꯠꯀꯤ ꯑꯣꯏꯜ ꯒ꯭ꯂꯥꯟꯗ ꯏꯟꯐꯦꯛꯁꯟ ꯇꯧꯕꯗꯒꯤ ꯃꯤꯠꯄꯥꯟ ꯄꯣꯝꯈꯠꯂꯛꯏ꯫ ꯃꯁꯤꯅ ꯃꯔꯝ ꯑꯣꯏꯔꯗꯨꯅ ꯃꯤꯠ ꯉꯥꯡꯁꯤꯜꯂꯛꯄꯒ ꯂꯣꯏꯅꯅ ꯅꯥꯏ ꯆꯥꯔꯛꯏ꯫ ꯅꯨꯡꯅꯥꯡꯕ ꯄꯣꯛꯅꯤꯡꯉꯥꯏ ꯑꯣꯏꯔꯤꯕꯗꯤ ꯑꯅꯧꯕ ꯚꯥꯏꯔꯁ ꯃꯈꯜ ꯑꯃꯅ ꯃꯤꯠꯀꯤ ꯂꯥꯏꯅꯥ ꯑꯣꯏꯍꯜꯂꯛꯄꯒꯤ ꯈꯨꯗꯝ ꯊꯦꯡꯅꯕꯒꯤ ꯃꯇꯥꯡꯗꯅꯤ꯫ ꯃꯨꯝꯕꯥꯏꯗ ꯂꯩꯕ ꯑꯗꯤꯇ꯭ꯌ ꯖꯣꯏꯇꯤ ꯑꯥꯏ ꯍꯣꯁꯄꯤꯇꯥꯜꯒꯤ ꯆꯤꯌꯔꯃꯦꯟ ꯑꯃꯁꯨꯡ ꯃꯦꯗꯤꯀꯦꯜ ꯗꯤꯔꯦꯛꯇꯔ S ꯅꯇꯔꯖꯟꯅ ꯍꯥꯏꯈꯤ ꯃꯗꯨꯗꯤ ꯑꯦꯗꯤꯅꯣꯚꯥꯏꯔꯁ ꯀꯧꯕ ꯀꯟꯖꯪꯇꯤꯚꯥꯏꯇꯤꯁ ꯚꯥꯏꯔꯁꯀꯤ ꯑꯅꯧꯕ ꯁ꯭ꯇ꯭ꯔꯦꯟ ꯑꯃ ꯊꯦꯡꯅꯕ ꯃꯔꯝꯅ ꯃꯄꯨꯡ ꯐꯥꯕ ꯚꯥꯏꯔꯣꯂꯣꯖꯤꯀꯦꯜ ꯁ꯭ꯇꯗꯤ ꯑꯃ ꯆꯠꯊꯕ ꯃꯊꯧ ꯇꯥꯏ꯫ ꯀꯟꯖꯪꯇꯤꯚꯥꯏꯇꯤꯁꯀꯤ ꯀꯦꯁ ꯑꯌꯥꯝꯕ ꯑꯦꯟꯇꯤꯕꯥꯏꯑꯣꯇꯤꯛ ꯁꯤꯖꯤꯟꯅꯔꯒ ꯆꯌꯣꯜ ꯑꯃꯒꯤ ꯃꯅꯨꯡꯗ ꯐꯍꯟꯕ ꯉꯝꯃꯤ꯫ ꯑꯗꯨꯕꯨ ꯀꯅꯥꯒꯨꯝꯕ ꯃꯤꯑꯣꯏ ꯈꯔꯗꯤ ꯃꯇꯝ ꯁꯥꯡꯅ ꯂꯥꯌꯦꯡꯕꯒꯤ ꯃꯊꯧ ꯇꯥꯕ ꯌꯥꯎꯏ꯫ ꯂꯥꯏꯅꯥ ꯑꯁꯤ ꯃꯤꯑꯣꯏ ꯑꯃꯗꯒꯤ ꯑꯇꯣꯞꯄ ꯑꯃꯗ ꯏꯔꯥꯏ ꯂꯥꯏꯅ ꯁꯟꯗꯣꯛꯄ ꯉꯝꯕ ꯃꯔꯝꯅ ꯃꯤꯄꯨꯝ ꯈꯨꯗꯤꯡꯃꯛ ꯆꯦꯛꯁꯤꯟ ꯊꯧꯔꯥꯡ ꯂꯧꯈꯠꯄꯒꯤ ꯇꯉꯥꯏ ꯐꯗꯕ ꯂꯩ꯫ ꯀꯅꯥꯒꯨꯝꯕ ꯑꯅꯥꯕ ꯃꯤꯑꯣꯏꯁꯤꯡꯅ ꯂꯥꯏꯅꯥ ꯑꯁꯤ ꯑꯇꯣꯞꯄꯗ ꯁꯟꯗꯣꯛꯈꯤꯗꯅꯕ ꯑꯅꯣꯞ ꯑꯃ ꯎꯞꯀꯗꯕꯅꯤ ꯑꯃꯁꯨꯡ ꯂꯨ ꯅꯥꯟꯕꯒꯤ ꯍꯩꯅꯕꯤ ꯊꯝꯒꯗꯕꯅꯤ꯫ ꯂꯧꯈꯠꯄ ꯌꯥꯕ ꯆꯦꯛꯁꯤꯟ ꯊꯧꯔꯥꯡꯁꯤꯡꯗꯤ ꯃꯤꯠꯇ ꯈꯨꯠꯅ ꯈꯛ ꯁꯣꯛꯂꯣꯏꯗꯕꯅꯤ꯫ ꯂꯨꯝꯕꯨ ꯂꯨꯝꯕꯨ ꯁꯥꯕ ꯏꯁꯤꯡ ꯑꯃꯁꯨꯡ ꯁꯥꯄꯣꯟ ꯁꯤꯖꯤꯟꯅꯔꯒ ꯈꯨꯠꯁꯥ ꯇꯣꯏꯅ ꯍꯥꯝꯗꯣꯛꯀꯗꯕꯅꯤ꯫ ꯃꯤꯠꯇꯒꯤ ꯃꯍꯤ ꯇꯥꯔꯛꯂꯕꯗꯤ ꯂꯁꯤꯡ ꯃꯆꯦꯠ ꯑꯃꯅ ꯁꯦꯡꯅ ꯇꯩꯊꯣꯛꯀꯗꯕꯅꯤ ꯑꯃꯁꯨꯡ ꯃꯗꯨꯒꯤ ꯃꯇꯨꯡꯗ ꯈꯨꯠ ꯍꯥꯝꯗꯣꯛꯀꯗꯕꯅꯤ꯫ ꯃꯣꯝꯄꯥꯛ ꯐꯤꯗꯛ, ꯃꯣꯟꯈꯨꯝ ꯑꯃꯗꯤ ꯇꯥꯋꯦꯜꯅꯆꯤꯡꯕ ꯄꯨꯝꯅꯃꯛ ꯏꯁꯤꯡ ꯑꯁꯥꯕꯗ ꯁꯥꯄꯣꯟ ꯅꯣꯏꯔꯒ ꯁꯨꯗꯣꯛꯀꯗꯕꯅꯤ꯫ ꯃꯤꯠꯇ ꯃꯦꯀꯞ ꯇꯧꯔꯣꯏꯗꯕꯅꯤ꯫ ꯑꯇꯣꯞꯄ ꯃꯤꯒ ꯃꯤꯠꯀꯤ ꯃꯦꯀꯞ ꯄꯨꯜꯂꯣꯏꯗꯕꯅꯤ꯫ ꯐꯗꯤ ꯇꯥꯋꯦꯜ ꯈꯛ ꯄꯨꯜꯂꯣꯏꯗꯕꯅꯤ꯫ ꯑꯅꯥꯕ ꯃꯤꯠ ꯅꯝꯅꯕ ꯍꯥꯞꯂꯨꯕ ꯃꯤꯠꯀꯤ ꯍꯤꯗꯥꯛ ꯑꯗꯨ ꯑꯇꯣꯞꯄ ꯅꯥꯗꯕ ꯅꯥꯀꯜꯗ ꯍꯥꯞꯂꯣꯏꯗꯕꯅꯤ꯫ ꯄꯨꯝꯅꯃꯛ ꯑꯁꯤꯒꯤ ꯃꯊꯛꯇ ꯈꯨꯠ ꯁꯥ ꯁꯦꯡꯅ ꯑꯃꯁꯨꯡ ꯇꯣꯏꯅ ꯍꯥꯝꯗꯣꯛꯄ ꯈꯛ ꯀꯥꯎꯔꯣꯏꯗꯕꯅꯤ꯫ ꯅꯨꯄꯥꯒꯤ ꯁꯦꯛꯁꯨꯑꯦꯜ ꯍꯦꯜꯊ, ꯃꯁꯤ ꯇꯔꯥꯏꯅ ꯂꯧꯕ ꯌꯥꯗꯦ꯫ ꯈꯪꯕ ꯌꯥꯕ ꯃꯊꯧ ꯇꯥꯕꯁꯤꯡ꯫ ꯌꯨꯝꯕꯥꯟ ꯃꯔꯤ ꯊꯝꯅꯕꯒꯤ ꯋꯥꯐꯝ ꯑꯁꯤ ꯑꯆꯣꯞ ꯑꯔꯦꯡ ꯑꯣꯏꯅ ꯃꯇꯝ ꯄꯨꯝꯅꯃꯛꯇ ꯈꯟꯅꯗꯨꯅ ꯂꯥꯛꯂꯤ, ꯑꯃꯗꯤ ꯃꯤꯌꯥꯝꯅ ꯃꯁꯥꯒꯤ ꯁꯦꯛꯁꯨꯑꯦꯂꯤꯇꯤꯒꯤ ꯃꯇꯥꯡꯗ ꯐꯣꯡꯅ ꯋꯥꯔꯤ ꯁꯥꯅꯕ ꯄꯥꯝꯅꯗꯦ꯫ ꯍꯧꯖꯤꯛ ꯍꯧꯖꯤꯛ ꯑꯣꯏꯔꯤꯕ ꯐꯤꯕꯝ ꯑꯁꯤꯗ ꯄꯦꯟꯗꯦꯃꯤꯛ ꯑꯁꯤꯅ ꯃꯦꯟꯇꯦꯜ ꯍꯦꯜꯊ ꯈꯛꯇ ꯁꯣꯛꯍꯟꯕ ꯅꯠꯇꯅ, ꯇꯣꯉꯥꯟ ꯇꯣꯉꯥꯟꯕ ꯃꯤꯑꯣꯏꯁꯤꯡꯗ ꯂꯩꯔꯝꯕ ꯁꯦꯛꯁꯨꯑꯦꯜ ꯍꯦꯜꯊꯀꯤ ꯈꯨꯗꯣꯡꯆꯥꯗꯕꯁꯤꯡꯒꯤ ꯐꯤꯕꯝꯕꯨꯁꯨ ꯍꯦꯟꯅ ꯁꯣꯛꯆꯤꯟꯍꯜꯂꯦ꯫ ꯃꯁꯤꯒꯤ ꯃꯔꯨꯑꯣꯏꯕ ꯃꯔꯝꯁꯤꯡꯒꯤ ꯃꯅꯨꯡꯗ ꯑꯃ ꯍꯥꯏꯔꯒꯗꯤ ꯁꯤꯟꯐꯝ, ꯊꯕꯛ ꯑꯃꯁꯨꯡ ꯄꯨꯟꯁꯤꯒꯤ ꯕꯦꯂꯦꯟꯁ, ꯁꯦꯜ-ꯊꯨꯝꯒꯤ ꯈꯨꯗꯣꯡꯆꯥꯗꯕꯁꯤꯡ ꯑꯃꯗꯤ ꯑꯇꯣꯞꯄ ꯃꯤꯑꯣꯏꯁꯤꯡꯒ ꯁꯣꯁꯤꯌꯦꯂꯥꯏꯖꯦꯁꯟ ꯋꯥꯠꯂꯛꯄ ꯑꯃꯁꯨꯡ ꯂꯩꯅꯔꯝꯕ ꯃꯔꯤꯗ ꯅꯨꯡꯉꯥꯏꯇꯕ ꯊꯣꯛꯄꯅꯆꯤꯡꯕ ꯐꯦꯛꯇꯔꯁꯤꯡꯅ ꯃꯔꯝ ꯑꯣꯏꯔꯒ ꯁ꯭ꯇ꯭ꯔꯦꯁ ꯂꯩꯕ ꯍꯦꯟꯒꯠꯂꯛꯄ ꯑꯁꯤꯁꯨꯅꯤ꯫ ꯁ꯭ꯇ꯭ꯔꯦꯁꯅ ꯍꯣꯔꯃꯣꯟꯁꯤꯡꯗ ꯍꯛꯊꯦꯡꯅꯅ ꯑꯦꯐꯦꯛ ꯇꯧꯏ ꯑꯃꯗꯤ ꯃꯤꯑꯣꯏ ꯑꯃꯗ ꯐꯥꯎꯒꯗꯕ ꯌꯨꯝꯕꯥꯟ ꯃꯔꯤ ꯊꯝꯅꯤꯡꯕ ꯄꯣꯛꯄꯒꯤ ꯑꯄꯥꯝꯕ ꯑꯗꯨ ꯃꯥꯡꯍꯟꯈꯤ꯫ ꯃꯁꯤꯗꯒꯤ ꯃꯄꯨꯡ ꯑꯣꯏꯔꯤꯕ ꯃꯤꯁꯛ ꯑꯅꯤ ꯑꯗꯨꯒꯤ ꯅꯨꯡꯉꯥꯏꯅ ꯂꯩꯒꯗꯕ ꯃꯇꯝ ꯑꯗꯨꯗ ꯁꯣꯛꯍꯜꯂꯛꯏ꯫ ꯃꯁꯤꯅ ꯃꯤꯑꯣꯏ ꯑꯃꯕꯨ ꯃꯩꯈꯨ ꯁꯤꯖꯤꯟꯅꯕ ꯅꯠꯇ꯭ꯔꯒ ꯌꯨ ꯊꯛꯄꯅꯆꯤꯡꯕꯗ ꯍꯩꯅꯍꯜꯂꯛꯄꯁꯨ ꯌꯥꯏ꯫ ꯍꯥꯏꯔꯤꯕꯁꯤꯡ ꯑꯁꯤꯅ ꯄ꯭ꯔꯤꯃꯦꯆꯨꯔ ꯏꯖꯥꯀꯨꯂꯦꯁꯟ, ꯏꯔꯦꯛꯇꯥꯏꯜ ꯗꯤꯁꯐꯪꯁꯟ, ꯌꯨꯝꯕꯥꯟ ꯃꯔꯤ ꯊꯝꯅꯤꯡꯕꯒꯤ ꯑꯄꯥꯝꯕ ꯄꯣꯛꯄꯒꯤ ꯆꯥꯡ ꯍꯟꯊꯔꯛꯄ ꯑꯃꯗꯤ ꯅꯨꯄꯥꯒꯤ ꯐꯔꯇꯤꯂꯤꯇꯤꯅꯆꯤꯡꯕꯁꯤꯡꯒ ꯃꯔꯤ ꯂꯩꯅꯕ ꯈꯨꯗꯣꯡꯆꯥꯗꯕꯁꯤꯡ ꯂꯥꯛꯍꯟꯕ ꯌꯥꯏ꯫ ꯅꯨꯄꯥ ꯑꯃ ꯍꯥꯏꯕꯁꯤ ꯐꯤꯖꯤꯀꯦꯜ, ꯃꯦꯟꯇꯦꯜ ꯑꯃꯗꯤ ꯁ꯭ꯄꯤꯔꯤꯆꯨꯑꯦꯜ ꯑꯣꯏꯕ ꯂꯝꯗ ꯃꯄꯥꯡꯒꯜ ꯀꯟꯅ ꯂꯩꯒꯗꯕꯅꯤ꯫ ꯌꯨꯝꯕꯥꯟ ꯄꯨꯟꯁꯤ ꯈꯜ ꯀꯥꯏꯍꯟꯗꯅ ꯊꯝꯕꯅ ꯃꯤꯑꯣꯏ ꯑꯃꯕꯨ ꯑꯐꯕ ꯃꯔꯤ ꯂꯩꯅꯍꯟꯕ, ꯄ꯭ꯂꯥꯟ ꯄ꯭ꯔꯦꯒꯅꯦꯟꯁꯤ ꯑꯃꯗꯤ ꯂꯥꯏꯅꯥ ꯇꯤꯟꯅꯥꯁꯤꯡꯗꯒꯤ ꯉꯥꯛꯊꯣꯛꯄ ꯉꯝꯕꯅꯆꯤꯡꯕ ꯄꯨꯟꯁꯤ ꯑꯃ ꯑꯣꯏꯍꯟꯕ ꯉꯝꯃꯤ꯫ ꯃꯔꯝ ꯑꯗꯨꯅ ꯁꯦꯛꯁꯨꯑꯦꯜ ꯍꯦꯜꯊꯀꯤ ꯃꯆꯥꯛ ꯈꯨꯗꯤꯡꯃꯛꯀꯤ ꯃꯔꯝꯗ ꯑꯃꯗꯤ ꯃꯄꯨꯡ ꯐꯥꯕ ꯌꯨꯝꯕꯥꯟ ꯄꯨꯟꯁꯤ ꯑꯃ ꯐꯪꯅꯕꯒꯤꯗꯃꯛ ꯀꯔꯤ ꯃꯊꯧ ꯇꯥꯕꯒꯦ ꯍꯥꯏꯕꯒꯤ ꯃꯇꯥꯡꯗ ꯅꯤꯡꯊꯤꯅ ꯈꯪꯕ ꯍꯥꯏꯕꯁꯤ ꯇꯉꯥꯏ ꯐꯗꯕ ꯑꯃꯅꯤ꯫ ꯏꯔꯦꯛꯇꯥꯏꯜ ꯗꯤꯁꯐꯪꯁꯟ ꯍꯥꯏꯕꯁꯤ ꯀꯔꯤꯅꯣ? ꯏꯝꯄꯣꯇꯦꯟꯁ ꯍꯥꯏꯔꯒꯁꯨ ꯈꯪꯅꯕ ꯏꯔꯦꯛꯇꯥꯏꯜ ꯗꯤꯁꯐꯪꯁꯟ ꯍꯥꯏꯕꯁꯤ ꯌꯨꯝꯕꯥꯟ ꯃꯔꯤ ꯊꯝꯅꯔꯤꯉꯩ ꯃꯅꯨꯡꯗ ꯅꯨꯄꯥ ꯑꯃꯅ ꯏꯔꯦꯛꯁꯟ ꯃꯦꯟꯇꯦꯟ ꯇꯧꯕ ꯉꯝꯗꯕꯒꯤ ꯈꯨꯗꯣꯡꯆꯥꯗꯕ ꯃꯥꯌꯣꯛꯅꯕꯒꯤ ꯐꯤꯕꯝ ꯑꯃꯅꯤ꯫ ꯃꯁꯤ ꯅꯨꯄꯥꯁꯤꯡꯗ ꯃꯤꯌꯥꯏ ꯆꯜꯂꯕ, ꯑꯍꯜ ꯑꯣꯏꯔꯕ ꯑꯃꯗꯤ ꯅꯍꯥ ꯑꯣꯏꯔꯤꯕ ꯃꯤꯔꯣꯜꯗ ꯐꯥꯎꯕ ꯁꯣꯛꯍꯟꯕ ꯈ꯭ꯋꯥꯏꯗꯒꯤ ꯀꯃꯟ ꯑꯣꯏꯕ ꯍꯛꯁꯦꯜꯒꯤ ꯑꯣꯏꯕ ꯈꯨꯗꯣꯡꯆꯥꯗꯕꯁꯤꯡꯒꯤ ꯃꯅꯨꯡꯗ ꯑꯃꯅꯤ꯫ ꯍꯥꯏꯔꯤꯕ ꯍꯛꯁꯦꯜꯒꯤ ꯑꯣꯏꯕ ꯈꯨꯗꯣꯡꯆꯥꯗꯕ ꯑꯁꯤ ꯆꯍꯤ ꯀꯌꯥ ꯂꯥꯌꯦꯡ ꯊꯣꯛꯇꯅ ꯊꯝꯅꯕꯅ ꯅꯨꯄꯥ ꯑꯌꯥꯝꯕꯅ ꯏꯔꯦꯛꯇꯥꯏꯜ ꯗꯤꯁꯐꯪꯁꯟꯒꯤ ꯃꯦꯅꯦꯖꯃꯦꯟꯠꯀꯤ ꯅꯧꯅ ꯊꯣꯔꯛꯂꯤꯕ ꯀꯟꯁꯦꯞꯁꯤꯡ ꯑꯃꯗꯤ ꯑꯐꯕ ꯊꯦꯔꯥꯄꯤꯁꯤꯡꯒꯤ ꯃꯇꯥꯡꯗ ꯈꯪꯅꯗꯦ꯫ ꯏꯔꯦꯛꯇꯥꯏꯜ ꯗꯤꯁꯐꯪꯁꯟꯒꯤ ꯈꯨꯗꯣꯡꯆꯥꯗꯕ ꯐꯍꯟꯒꯦ ꯍꯥꯏꯔꯕꯗꯤ ꯐꯣꯡꯅ ꯊꯣꯔꯛꯇꯨꯅ ꯗꯣꯛꯇꯔꯗ ꯏꯁꯥꯒꯤ ꯈꯨꯗꯣꯡꯆꯥꯗꯕ ꯑꯗꯨꯒꯤ ꯃꯇꯥꯡꯗ ꯋꯥꯔꯤ ꯁꯥꯗꯣꯛꯄ ꯍꯥꯏꯕ ꯑꯁꯤꯅ ꯈ꯭ꯋꯥꯏꯗꯒꯤ ꯏꯍꯥꯟ ꯍꯥꯟꯕ ꯈꯣꯡꯊꯥꯡꯅꯤ꯫ ꯃꯔꯝꯗꯤ ꯗꯣꯛꯇꯔ ꯑꯗꯨꯅ ꯄꯨꯟꯁꯤ ꯃꯔꯦꯜꯗ ꯍꯣꯡꯗꯣꯛ ꯍꯣꯡꯖꯤꯟ ꯇꯧꯕ, ꯍꯤꯗꯥꯛ ꯂꯥꯡꯊꯛꯁꯤꯡ ꯊꯥꯕ ꯑꯃꯗꯤ ꯁꯔꯖꯔꯤ ꯇꯧꯕꯅꯆꯤꯡꯕ ꯃꯊꯧ ꯇꯥꯕ ꯆꯥꯅꯕ ꯂꯥꯌꯦꯡꯁꯤꯡ ꯄ꯭ꯔꯦꯁꯀ꯭ꯔꯥꯏꯕ ꯇꯧꯔꯛꯀꯅꯤ꯫ ꯀꯔꯤꯅ ꯏꯔꯦꯛꯇꯥꯏꯜ ꯗꯤꯁꯐꯪꯁꯟ ꯇꯧꯔꯛꯍꯟꯕ ꯉꯝꯕꯒꯦ? ꯃꯦꯗꯤꯀꯦꯜ ꯀꯟꯗꯤꯁꯟꯁꯤꯡ, ꯈꯨꯗꯝ ꯑꯣꯏꯅ ꯍꯥꯏꯄꯔꯇꯦꯟꯁꯟ, ꯗꯥꯏꯕꯤꯇꯤꯁ ꯃꯦꯂꯤꯇꯁ, ꯀꯥꯔꯗꯤꯑꯣꯚꯥꯁꯀꯨꯂꯔ ꯗꯤꯖꯤꯖ ꯑꯃꯗꯤ ꯁꯥꯏꯀꯣꯂꯣꯖꯤꯀꯦꯜ ꯀꯟꯗꯤꯁꯟꯁꯤꯡ, ꯈꯨꯗꯝ ꯑꯣꯏꯅ ꯗꯤꯄ꯭ꯔꯦꯁꯟ ꯑꯃꯁꯨꯡ ꯑꯦꯟꯖꯥꯏꯇꯤꯅꯆꯤꯡꯕꯁꯤꯡ ꯅꯨꯄꯥꯁꯤꯡꯗ ꯁꯦꯛꯁꯨꯑꯦꯜ ꯗꯤꯁꯐꯪꯁꯟ ꯇꯧꯍꯟꯕꯗ ꯃꯇꯦꯡ ꯄꯥꯡꯁꯤꯜꯂꯤ꯫ ꯀꯥꯔꯗꯤꯑꯣꯚꯥꯁꯀꯨꯂꯔ ꯗꯤꯖꯤꯖ ꯑꯃꯁꯨꯡ ꯍꯥꯏꯄꯔꯇꯦꯟꯁꯟꯅ ꯑꯥꯔꯇꯔꯤꯁꯤꯡꯕꯨ ꯈꯨꯖꯤꯟꯍꯟꯕ ꯑꯃꯗꯤ ꯀꯟꯁꯤꯟꯍꯟꯕ ꯇꯧꯏ꯫ ꯃꯁꯤꯅ ꯏꯔꯦꯛꯁꯟ ꯇꯧꯍꯟꯅꯕꯒꯤꯗꯃꯛ ꯇꯉꯥꯏ ꯐꯗꯅ ꯃꯊꯧ ꯇꯥꯔꯤꯕ ꯏꯒꯤ ꯏꯆꯦꯜꯁꯤꯡ ꯐꯤꯅꯨꯡꯒꯤ ꯀꯌꯥꯠꯇ ꯐꯥꯎꯕ ꯇꯤꯁꯨꯁꯤꯡꯗ ꯅꯤꯡꯊꯤꯅ ꯌꯧꯍꯜꯂꯛꯇꯦ꯫ ꯗꯥꯏꯕꯤꯇꯤꯁ ꯍꯥꯏꯕꯁꯤ ꯁꯦꯛꯁꯨꯑꯦꯜ ꯗꯤꯁꯐꯪꯁꯟ ꯇꯧꯍꯟꯅꯕꯒꯤ ꯀꯃꯟ ꯑꯣꯏꯕ ꯃꯔꯝ ꯑꯃꯅꯤ꯫ ꯃꯔꯝꯗꯤ ꯂꯥꯏꯅꯥ ꯑꯁꯤꯅ ꯕ꯭ꯂꯗ ꯚꯦꯁꯦꯜꯁꯤꯡ ꯑꯃꯗꯤ ꯄꯦꯅꯤꯁꯇ ꯏ ꯁꯄ꯭ꯂꯥꯏ ꯇꯧꯔꯤꯕ ꯅꯔꯚꯁꯤꯡꯗ ꯑꯦꯐꯦꯛ ꯇꯧꯏ꯫ ꯐꯠꯇꯕ ꯄꯨꯟꯁꯤ ꯃꯔꯦꯜꯒꯤ ꯍꯩꯅꯕꯤꯁꯤꯡ, ꯈꯨꯗꯝ ꯑꯣꯏꯅ ꯑꯣꯕꯦꯁꯤꯇꯤ, ꯃꯩꯈꯨ ꯁꯤꯖꯤꯟꯅꯕ, ꯌꯨ ꯊꯛꯄ ꯍꯥꯏꯔꯤꯕꯁꯤꯡ ꯑꯁꯤ ꯏꯔꯦꯛꯇꯥꯏꯜ ꯗꯤꯁꯐꯪꯁꯟ ꯇꯧꯍꯜꯂꯛꯄꯒ ꯃꯔꯤ ꯂꯩꯅꯩ꯫ ꯏꯔꯦꯛꯇꯥꯏꯜ ꯗꯤꯁꯐꯪꯁꯟ ꯇꯧꯍꯟꯅꯕ ꯃꯔꯝ ꯑꯃꯗꯤ ꯃꯆꯥꯛꯁꯤꯡ꯫ ꯅꯨꯄꯥꯒꯤ ꯐꯤꯅꯨꯡꯒꯤ ꯀꯌꯥꯠꯇ ꯏꯒꯤ ꯏꯆꯦꯜ ꯅꯤꯡꯊꯤꯅ ꯌꯧꯗꯕ꯫ ꯍꯛꯁꯦꯜꯒꯤ ꯈꯨꯗꯣꯡꯆꯥꯗꯕ ꯀꯌꯥꯅ ꯅꯨꯄꯥꯒꯤ ꯐꯤꯅꯨꯡꯒꯤ ꯀꯌꯥꯠꯇ ꯏꯒꯤ ꯏꯆꯦꯜ ꯍꯟꯊꯍꯟꯕ ꯉꯝꯃꯤ꯫ ꯈꯨꯗꯝ ꯑꯣꯏꯅ, ꯑꯥꯔꯇꯔꯤꯁꯤꯡ ꯀꯟꯁꯤꯜꯂꯛꯄ, ꯍꯥꯔꯠ ꯗꯤꯖꯤꯖ, ꯕ꯭ꯂꯗ ꯁꯨꯒꯔ ꯋꯥꯡꯕ, ꯃꯩꯈꯨ ꯑꯃꯗꯤ ꯌꯨ ꯁꯤꯖꯤꯟꯅꯕ꯫ ꯏꯔꯦꯛꯁꯟ ꯇꯧꯔꯤꯉꯩꯗ ꯅꯨꯄꯥꯒꯤ ꯐꯤꯅꯨꯡꯒꯤ ꯀꯌꯥꯠꯅ ꯏ ꯐꯥꯖꯤꯟꯗꯨꯅ ꯊꯝꯕ ꯉꯝꯗꯕ꯫ ꯅꯨꯄꯥꯒꯤ ꯐꯤꯅꯨꯡꯒꯤ ꯀꯌꯥꯠꯇ ꯏ ꯂꯦꯡꯗꯅ ꯂꯩꯕ ꯑꯣꯏꯗ꯭ꯔꯒꯗꯤ ꯅꯨꯄꯥ ꯑꯗꯨ ꯏꯔꯦꯛꯁꯟ ꯇꯧꯍꯟꯗꯨꯅ ꯊꯝꯕ ꯉꯝꯂꯣꯏ꯫ ꯈꯨꯗꯣꯡꯆꯥꯗꯕ ꯑꯁꯤ ꯆꯍꯤ ꯇꯥꯡꯀꯛ ꯈꯨꯗꯤꯡꯃꯛꯇ ꯊꯦꯡꯅꯕ ꯌꯥꯏ꯫ ꯕ꯭ꯔꯦꯟ ꯅꯠꯇ꯭ꯔꯒ ꯁ꯭ꯄꯥꯏꯅꯦꯜ ꯀꯣꯔꯗꯇꯒꯤ ꯅꯔꯚ ꯁꯤꯒꯅꯦꯜꯁꯤꯡ ꯅꯨꯄꯥꯒꯤ ꯐꯤꯅꯨꯡ ꯀꯌꯥꯠꯇ ꯌꯧꯗꯕ꯫ ꯐꯤꯅꯨꯡꯒꯤ ꯀꯌꯥꯠꯀꯤ ꯑꯦꯔꯤꯌꯥꯗ ꯑꯀꯛꯅꯕ ꯂꯥꯏꯅꯥꯁꯤꯡ, ꯑꯁꯣꯛ ꯑꯄꯟ ꯅꯠꯇ꯭ꯔꯒ ꯁꯔꯖꯔꯤ ꯇꯧꯕꯅ ꯐꯤꯅꯨꯡꯒꯤ ꯀꯌꯥꯠꯀꯤ ꯅꯔꯚꯁꯤꯡ ꯁꯣꯛꯍꯟꯕ ꯌꯥꯏ꯫ ꯗꯥꯏꯕꯦꯇꯤꯁꯅ ꯐꯤꯅꯨꯡꯒꯤ ꯀꯌꯥꯠꯇ ꯁ꯭ꯃꯣꯜ ꯚꯦꯁꯦꯜ ꯗꯤꯖꯤꯖ ꯅꯠꯇ꯭ꯔꯒ ꯅꯔꯚꯁ ꯗꯦꯃꯦꯖ ꯇꯧꯍꯟꯕ ꯌꯥꯏ꯫ ꯃꯇꯝ ꯈꯔ ꯁꯨꯒꯔ ꯂꯦꯚꯦꯜ ꯋꯥꯡꯂꯒ ꯂꯩꯕꯅ ꯐꯤꯅꯨꯡꯒꯤ ꯀꯌꯥꯠꯇ ꯏ ꯁꯄ꯭ꯂꯥꯏ ꯇꯧꯔꯤꯕ ꯌꯥꯎꯅ ꯕ꯭ꯂꯗ ꯚꯦꯁꯦꯜꯁꯤꯡ ꯑꯃꯗꯤ ꯅꯔꯚꯁꯤꯡ ꯃꯥꯡ ꯇꯥꯛꯍꯜꯂꯛꯄ ꯌꯥꯏ꯫ ꯑꯇꯣꯞꯄ ꯍꯛꯁꯦꯜꯒꯤ ꯈꯨꯗꯣꯡꯆꯥꯗꯕꯁꯤꯡ ꯂꯥꯌꯦꯡꯕꯗ ꯁꯤꯖꯤꯟꯅꯕ ꯗ꯭ꯔꯒꯁꯤꯡꯅꯁꯨ ꯏꯔꯦꯛꯁꯟꯗ ꯁꯣꯛꯍꯟꯕ ꯌꯥꯏ꯫ ꯄꯦꯁꯦꯟꯠꯁꯤꯡꯅ ꯗ꯭ꯔꯒ ꯁꯥꯏꯗ ꯏꯐꯦꯛꯠꯁꯤꯡꯒꯤ ꯃꯇꯥꯡꯗ ꯄ꯭ꯔꯥꯏꯃꯔꯤ ꯀꯦꯌꯔ ꯗꯣꯛꯇꯔꯒ ꯇꯥꯟꯅꯒꯗꯕꯅꯤ꯫ ꯏꯔꯦꯛꯇꯥꯏꯜ ꯗꯤꯁꯐꯪꯁꯟ ꯍꯥꯏꯕꯁꯤ ꯆꯍꯤ ꯃꯤꯌꯥꯏ ꯆꯜꯂꯕ ꯑꯃꯗꯤ ꯆꯍꯤ 40 ꯂꯥꯟꯈꯠꯂꯛꯄ ꯑꯃꯗꯤ ꯆꯍꯤ 70 ꯂꯥꯟꯈꯠꯂꯛꯄ ꯑꯍꯜ ꯑꯣꯏꯔꯤꯕ ꯃꯤꯑꯣꯏꯁꯤꯡꯗ ꯁꯣꯛꯍꯟꯕ ꯈ꯭ꯋꯥꯏꯗꯒꯤ ꯀꯃꯟ ꯑꯣꯏꯕ ꯀꯟꯗꯤꯁꯟꯅꯤ ꯍꯥꯏꯅꯩ꯫ ꯑꯗꯨꯕꯨ ꯀꯟꯗꯤꯁꯟ ꯑꯁꯤ ꯆꯍꯤ 30 ꯁꯨꯒꯗꯧꯔꯤꯕ ꯑꯃꯗꯤ 40 ꯁꯨꯒꯗꯧꯔꯤꯕ ꯅꯍꯥꯁꯤꯡꯗꯁꯨ ꯑꯦꯐꯦꯛ ꯇꯧꯏ꯫ ꯏꯔꯦꯛꯇꯥꯏꯜ ꯗꯤꯁꯐꯪꯁꯟ ꯇꯧꯍꯟꯕꯗ ꯃꯇꯦꯡ ꯄꯥꯡꯁꯤꯟꯕ ꯐꯦꯛꯇꯔ ꯀꯌꯥ ꯆꯍꯤ ꯇꯥꯡꯀꯛ ꯈꯨꯗꯤꯡꯃꯛꯇ ꯍꯦꯛꯇ ꯊꯦꯡꯅꯕ ꯌꯥꯏ꯫ ꯐꯦꯛꯇꯔꯁꯤꯡ ꯑꯗꯨꯒꯤ ꯃꯅꯨꯡꯗ ꯐꯤꯖꯤꯀꯦꯜ ꯑꯃꯁꯨꯡ ꯏꯃꯣꯁꯅꯦꯜ ꯐꯦꯛꯇꯔꯁꯤꯡ ꯌꯥꯎꯔꯤ꯫ ꯑꯅꯤꯃꯛ ꯑꯁꯤ ꯁꯦꯛꯁꯨꯑꯦꯜ ꯑꯦꯛꯇꯤꯚꯤꯇꯤꯒꯤꯗꯃꯛꯇ ꯃꯔꯨ ꯑꯣꯏꯕ ꯉꯥꯛꯇꯅꯤ꯫ ꯐꯦꯛꯇꯔ ꯈꯔꯒꯤ ꯃꯅꯨꯡꯗ ꯑꯦꯟꯖꯥꯏꯇꯤ, ꯗꯤꯄ꯭ꯔꯦꯁꯟ ꯅꯠꯇ꯭ꯔꯒ ꯁꯦꯛꯁꯨꯑꯦꯜ ꯑꯦꯛꯇꯤꯚꯤꯇꯤꯒꯤ ꯃꯇꯥꯡꯗ ꯏꯀꯥꯏꯕ ꯅꯠꯇ꯭ꯔꯒ ꯃꯔꯥꯜ ꯂꯩꯕꯒꯨꯝ ꯐꯥꯎꯖꯕ, ꯁꯦꯛꯁ ꯅꯠꯇ꯭ꯔꯒ ꯑꯇꯣꯞꯄ ꯈꯨꯗꯣꯡꯆꯥꯗꯕꯁꯤꯡ, ꯈꯨꯗꯝ ꯑꯣꯏꯅ ꯔꯤꯂꯦꯁꯟꯁꯤꯞ ꯅꯠꯇ꯭ꯔꯒ ꯖꯣꯕ ꯁ꯭ꯇ꯭ꯔꯦꯁꯀ ꯃꯔꯤ ꯂꯩꯅꯅ ꯁ꯭ꯇ꯭ꯔꯦꯁ ꯌꯥꯝꯅ ꯃꯥꯌꯣꯛꯅꯕ, ꯃꯩꯈꯨ ꯁꯤꯖꯤꯟꯅꯕ, ꯌꯨ ꯀꯥ ꯍꯦꯟꯅ ꯊꯛꯄ, ꯗ꯭ꯔꯒ ꯁꯤꯖꯤꯟꯅꯕ, ꯍꯛꯆꯥꯡ ꯅꯣꯏꯕ ꯑꯃꯗꯤ ꯍꯛꯆꯥꯡ ꯂꯦꯡ ꯑꯣꯠꯄꯒꯤ ꯆꯥꯡ ꯋꯥꯠꯄ, ꯋꯥꯔꯛꯑꯥꯎꯠ ꯁꯄ꯭ꯂꯤꯃꯦꯟꯠꯁꯤꯡ, ꯇꯦꯁꯇꯣꯁꯇꯦꯔꯣꯟ ꯕꯨꯁꯇꯔꯁꯤꯡ ꯑꯁꯤꯅꯆꯤꯡꯕꯁꯤꯡ ꯌꯥꯎꯔꯤ꯫ ꯆꯍꯤ ꯇꯥꯡꯀꯛ ꯈꯨꯗꯤꯡꯃꯛꯀꯤ ꯑꯣꯏꯅ ꯁ꯭ꯇ꯭ꯔꯦꯁ ꯂꯦꯚꯦꯜ ꯍꯟꯊꯍꯟꯕ ꯑꯃꯗꯤ ꯍꯛꯆꯥꯡ ꯁꯥꯖꯦꯜꯁꯤꯡ ꯍꯦꯟꯅ ꯇꯣꯏꯅ ꯇꯧꯕꯒꯨꯝꯕ ꯑꯦꯗꯖꯁꯃꯦꯟꯠꯁꯤꯡ ꯇꯧꯕꯅ ꯏꯔꯦꯛꯇꯥꯏꯜ ꯄ꯭ꯔꯣꯕ꯭ꯂꯦꯝꯁꯤꯡ ꯐꯒꯠꯍꯟꯕꯗ ꯃꯇꯦꯡ ꯄꯥꯡꯕ ꯉꯝꯃꯤ ꯑꯃꯗꯤ ꯍꯛꯆꯥꯡꯁꯨ ꯐꯒꯠꯍꯜꯂꯤ꯫ ꯏꯔꯦꯛꯇꯥꯏꯜ ꯗꯤꯁꯐꯪꯁꯟꯁꯤꯡ ꯇꯧꯔꯛꯅꯕꯒꯤ ꯃꯔꯝ ꯑꯁꯤ ꯑꯁꯨꯛꯀꯤ ꯃꯇꯤꯛ ꯌꯥꯝꯈ꯭ꯔꯦ꯫ ꯃꯔꯝꯁꯤꯡ ꯑꯗꯨꯒꯤ ꯃꯅꯨꯡꯗ ꯁꯥꯏꯀꯣꯂꯣꯖꯤꯀꯦꯜ, ꯅ꯭ꯌꯨꯔꯣꯂꯣꯖꯤꯀꯦꯜ ꯑꯃꯗꯤ ꯄꯨꯟꯁꯤ ꯃꯔꯦꯜꯒ ꯃꯔꯤ ꯂꯩꯅꯕ ꯐꯦꯛꯇꯔꯁꯤꯡ ꯌꯥꯎꯕ ꯌꯥꯏ꯫ ꯏꯔꯦꯛꯇꯥꯏꯜ ꯗꯤꯁꯐꯪꯁꯟ ꯑꯁꯤ ꯍꯤꯗꯥꯛ ꯂꯥꯡꯊꯛ ꯈꯔꯒꯤ ꯁꯥꯏꯗ ꯏꯐꯦꯛ ꯑꯃ ꯑꯣꯏꯕꯁꯨ ꯌꯥꯏ꯫ ꯁ꯭ꯇ꯭ꯔꯦꯁ, ꯑꯦꯟꯖꯥꯏꯇꯤ, ꯅꯤꯡꯊꯤꯅ ꯇꯨꯝꯗꯕ, ꯍꯛꯆꯥꯡ ꯅꯣꯏꯕ, chronic kidney disease, blood pressure ꯋꯥꯡꯕ ꯑꯃꯗꯤ ꯄꯨꯟꯁꯤ ꯃꯔꯦꯜꯒꯤ ꯐꯦꯛꯇꯔꯁꯤꯡꯅ ꯆꯍꯤ ꯇꯥꯡꯀꯛ ꯈꯨꯗꯤꯡꯃꯛꯀꯤ ꯃꯤꯑꯣꯏꯁꯤꯡꯗ ꯏꯔꯦꯛꯇꯥꯏꯜ ꯗꯤꯁꯐꯪꯁꯟ ꯇꯧꯍꯟꯕꯗ ꯃꯇꯦꯡ ꯄꯥꯡꯁꯤꯟꯕ ꯉꯝꯃꯤ꯫ ꯑꯗꯨꯒ ꯐꯤꯖꯤꯀꯦꯜ ꯐꯦꯛꯇꯔꯁꯤꯡꯒꯤ ꯊꯧꯗꯥꯡ ꯑꯁꯤꯗꯤ ꯑꯅꯝꯕꯅ ꯆꯍꯤ ꯌꯥꯝꯂꯕ ꯃꯤꯑꯣꯏꯁꯤꯡꯗꯅ ꯍꯦꯟꯅ ꯊꯦꯡꯅꯕ ꯌꯥꯏ꯫ ꯅꯨꯄꯥꯁꯤꯡꯅ ꯊꯦꯡꯅꯕ ꯁꯦꯛꯁꯨꯑꯦꯜ ꯍꯦꯜꯊꯀ ꯃꯔꯤ ꯂꯩꯅꯕ ꯈꯨꯗꯣꯡꯆꯥꯗꯕꯁꯤꯡ ꯑꯃꯗꯤ ꯐꯍꯟꯅꯕꯒꯤꯗꯃꯛ ꯇꯧꯒꯗꯕꯁꯤꯡꯗꯤ, ꯑꯍꯥꯟꯕꯗ ꯏꯔꯦꯛꯇꯥꯏꯜ ꯗꯤꯁꯐꯪꯁꯟ꯫ ꯀꯅꯥꯒꯨꯝꯕ ꯃꯤꯑꯣꯏ ꯑꯃꯅ ꯌꯨꯝꯕꯥꯟ ꯃꯔꯤ ꯊꯝꯅꯕ ꯌꯥꯕꯒꯤ ꯆꯥꯡ ꯌꯧꯅ ꯏꯔꯦꯛꯁꯟ ꯇꯧꯍꯟꯕ ꯉꯝꯗ꯭ꯔꯕ ꯅꯠꯇ꯭ꯔꯒ ꯏꯔꯦꯛꯁꯟ ꯃꯦꯟꯇꯦꯟ ꯇꯧꯕ ꯉꯝꯗ꯭ꯔꯒꯗꯤ ꯃꯤꯑꯣꯏ ꯑꯗꯨ ꯏꯔꯦꯛꯇꯥꯏꯜ ꯗꯤꯁꯐꯪꯁꯟ ꯅꯥꯔꯝꯕ ꯌꯥꯏ꯫ ꯏꯔꯦꯛꯇꯥꯏꯜ ꯗꯤꯁꯐꯪꯁꯟ ꯍꯥꯏꯕꯁꯤ ꯄꯦꯅꯤꯁꯅ ꯏꯔꯦꯛꯁꯟ ꯇꯧꯕ ꯉꯝꯅꯕ ꯆꯥꯡ ꯌꯧꯅ ꯏꯒꯤ ꯏꯆꯦꯜ ꯃꯇꯤꯛ ꯆꯥꯅ ꯐꯪꯗ꯭ꯔꯕ ꯃꯇꯝꯗ ꯑꯣꯏꯔꯛꯄ ꯃꯔꯝꯅ, ꯃꯁꯤ ꯐꯤꯖꯤꯀꯦꯜ ꯀꯟꯗꯤꯁꯟꯁꯤꯡ, ꯈꯨꯗꯝ ꯑꯣꯏꯅ vascular disease, thyroid imbalance, diabetes ꯑꯃꯗꯤ ꯍꯥꯏꯄꯔꯇꯦꯟꯁꯟꯒ ꯃꯔꯤ ꯂꯩꯅꯔꯝꯕ ꯌꯥꯏ꯫ ꯃꯁꯤ ꯁꯥꯏꯀꯣꯂꯣꯖꯤꯀꯦꯜ ꯀꯟꯗꯤꯁꯟꯁꯤꯡ, ꯈꯨꯗꯝ ꯑꯣꯏꯅ ꯑꯦꯟꯖꯥꯏꯇꯤ, ꯁ꯭ꯇ꯭ꯔꯦꯁ ꯑꯃꯗꯤ ꯗꯤꯄ꯭ꯔꯦꯁꯟꯒꯨꯝꯕꯅꯁꯨ ꯊꯣꯛꯍꯟꯕ ꯌꯥꯏ꯫ ꯏꯔꯦꯛꯇꯥꯏꯜ ꯗꯤꯁꯐꯪꯁꯟ ꯑꯣꯏꯕ ꯃꯤꯑꯣꯏꯁꯤꯡꯅ ꯇꯧꯒꯗꯕꯗꯤ ꯇꯦꯁ ꯇꯧꯗꯨꯅ ꯀꯔꯤꯅ ꯊꯣꯛꯍꯜꯂꯤꯕꯅꯣ ꯍꯥꯏꯕꯗꯨ ꯈꯪꯗꯣꯛꯅꯕ ꯗꯣꯛꯇꯔꯗ ꯇꯥꯟꯅꯒꯗꯕꯅꯤ꯫ ꯑꯣꯔꯦꯜ ꯃꯦꯗꯤꯁꯤꯟꯁꯤꯡꯅ ꯐꯥꯎꯕ ꯏꯔꯦꯛꯇꯥꯏꯜ ꯗꯤꯁꯐꯪꯁꯟꯁꯤꯡ ꯐꯍꯟꯅꯕ ꯏꯐꯦꯛꯇꯤꯚ ꯑꯣꯏꯕ ꯂꯥꯌꯦꯡ ꯃꯈꯜ ꯀꯌꯥ ꯂꯩ꯫ ꯑꯅꯤꯁꯨꯕꯗ, ꯄ꯭ꯔꯤꯃꯦꯆꯨꯔ ꯏꯖꯦꯀꯨꯂꯦꯁꯟ꯫ ꯁꯦꯛꯁꯨꯑꯦꯜ ꯑꯦꯛꯇꯤꯚꯤꯇꯤ ꯍꯧꯗ꯭ꯔꯤꯉꯩꯗ ꯅꯠꯇ꯭ꯔꯒ ꯍꯦꯛ ꯍꯧꯕꯒ ꯏꯖꯦꯀꯨꯂꯦꯠ ꯇꯧꯔꯒꯗꯤ ꯄ꯭ꯔꯤꯃꯦꯆꯨꯔ ꯏꯖꯦꯀꯨꯂꯦꯁꯟꯒꯤ ꯈꯨꯗꯣꯡꯆꯥꯗꯕ ꯂꯩꯔꯝꯕ ꯌꯥꯏ꯫ ꯃꯁꯤ ꯌꯨꯝꯕꯥꯟ ꯃꯔꯤ ꯊꯝꯅꯕꯒꯤ ꯂꯝꯕꯤꯗ ꯈꯣꯡꯗꯥꯕ ꯍꯧꯔꯛꯄꯗ ꯉꯥꯏꯔꯤꯕ ꯅꯍꯥ ꯑꯣꯏꯔꯤꯕ ꯅꯨꯄꯥꯁꯤꯡꯗ ꯈ꯭ꯋꯥꯏꯗꯒꯤ ꯍꯦꯟꯅ ꯅꯨꯡꯉꯥꯏꯇꯕ ꯈꯨꯗꯣꯡꯆꯥꯗꯕ ꯑꯃ ꯑꯣꯏꯔꯒꯁꯨ, ꯃꯁꯤ ꯆꯍꯤ ꯀꯥꯡꯂꯨꯞ ꯈꯨꯗꯤꯡꯃꯛꯀꯤ ꯅꯨꯄꯥꯁꯤꯡꯗ ꯊꯣꯛꯄ ꯌꯥꯏ꯫ ꯄ꯭ꯔꯤꯃꯦꯆꯨꯔ ꯏꯖꯦꯀꯨꯂꯦꯁꯟ ꯂꯩꯕ ꯃꯤꯑꯣꯏꯁꯤꯡꯅ ꯇꯧꯒꯗꯕꯗꯤ, ꯄ꯭ꯔꯤꯃꯦꯆꯨꯔ ꯏꯖꯦꯀꯨꯂꯦꯁꯟ ꯑꯁꯤ ꯅꯨꯄꯥ ꯑꯌꯥꯝꯕꯅ ꯍꯤꯗꯥꯛ ꯂꯥꯡꯊꯛ ꯅꯠꯇ꯭ꯔꯒ ꯑꯅꯥ ꯂꯥꯌꯦꯡꯒꯤ ꯃꯇꯦꯡ ꯌꯥꯎꯗꯅ ꯃꯁꯥꯅ ꯀꯟꯇ꯭ꯔꯣꯜ ꯇꯧꯕ ꯉꯝꯃꯤ꯫ ꯁꯦꯛꯁ ꯊꯦꯔꯥꯄꯤꯁ ꯑꯃꯒ ꯇꯥꯟꯅꯕꯅ ꯄ꯭ꯔꯣꯁꯦꯁ ꯑꯗꯨꯕꯨ ꯂꯥꯏꯊꯣꯛꯍꯟꯕꯗ ꯃꯇꯦꯡ ꯄꯥꯡꯕ ꯉꯝꯒꯅꯤ꯫ ꯑꯍꯨꯝꯁꯨꯕꯗ, ꯗꯤꯂꯦꯗ ꯏꯖꯦꯀꯨꯂꯦꯁꯟ꯫ ꯗꯤꯂꯦꯗ ꯏꯖꯦꯀꯨꯂꯦꯁꯟ ꯍꯥꯏꯕꯁꯤ ꯌꯨꯝꯕꯥꯟ ꯃꯔꯤ ꯊꯝꯅꯔꯤꯉꯩ ꯃꯅꯨꯡꯗ ꯀ꯭ꯂꯥꯏꯃꯦꯛꯁ ꯌꯧꯕ ꯉꯝꯗꯕ ꯃꯇꯝꯗ ꯇꯧꯏ꯫ ꯃꯁꯤ ꯅꯔꯚꯁꯇ ꯁꯣꯛꯄ ꯅꯠꯇ꯭ꯔꯒ ꯊꯥꯏꯔꯣꯏꯗꯀꯤ ꯑꯅꯥꯕꯅ ꯊꯣꯛꯍꯟꯕ ꯌꯥꯏ꯫ ꯗꯤꯂꯦꯗ ꯏꯖꯦꯀꯨꯂꯦꯁꯟꯒꯤ ꯂꯥꯌꯦꯡꯕ ꯑꯁꯤ ꯃꯗꯨꯕꯨ ꯊꯣꯛꯍꯜꯂꯤꯕ ꯃꯔꯝ ꯑꯗꯨꯒꯤ ꯃꯈꯥ ꯄꯣꯜꯂꯤ꯫ ꯁꯦꯛꯁ ꯊꯦꯔꯥꯄꯤꯁ ꯑꯃꯒ ꯇꯥꯟꯅꯕꯅ ꯀꯦꯁ ꯀꯌꯥꯃꯨꯛ ꯐꯍꯟꯕ ꯉꯝꯃꯤ꯫ ꯃꯔꯤꯁꯨꯕꯗ, ꯇꯦꯁꯇꯣꯁꯇꯦꯔꯣꯟ ꯅꯦꯝꯕ꯫ ꯇꯦꯁꯇꯣꯁꯇꯦꯔꯣꯟ ꯂꯦꯚꯦꯜ ꯑꯁꯤ ꯆꯍꯤ 18 ꯁꯨꯔꯛꯄ ꯃꯇꯝꯗ ꯈ꯭ꯋꯥꯏꯗꯒꯤ ꯋꯥꯡꯏ꯫ ꯑꯗꯨꯒ ꯆꯍꯤ ꯌꯥꯝꯁꯤꯜꯂꯛꯄꯒ ꯂꯣꯏꯅꯅ ꯑꯁꯨꯝ ꯇꯥꯊꯕ ꯍꯧꯔꯛꯏ꯫ ꯃꯍꯧꯁꯥꯒꯤ ꯑꯣꯏꯅ ꯃꯇꯝꯒꯤ ꯃꯇꯨꯡ ꯏꯟꯅ ꯑꯁꯨꯝ ꯍꯟꯊꯖꯔꯛꯂꯒꯁꯨ, ꯅꯨꯄꯥ ꯑꯌꯥꯝꯕꯗ ꯄꯨꯟꯁꯤ ꯆꯨꯞꯄꯒꯤ ꯑꯣꯏꯅ ꯁꯦꯛꯁꯨꯑꯦꯜ ꯄ꯭ꯔꯣꯕ꯭ꯂꯦꯝꯁꯤꯡ ꯊꯣꯛꯍꯟꯗꯅꯕ ꯆꯥꯡ ꯌꯧꯅ ꯇꯦꯁꯇꯣꯁꯇꯦꯔꯣꯟ ꯃꯇꯤꯛ ꯆꯥꯅ ꯄꯨꯊꯣꯛꯏ꯫ ꯑꯄꯥꯝꯕ ꯋꯥꯠꯄ, ꯋꯥꯈꯜ ꯍꯟꯊꯕ ꯑꯃꯗꯤ ꯏꯁꯥꯒꯤ ꯇꯦꯁꯇꯣꯁꯇꯦꯔꯣꯟ ꯂꯦꯚꯦꯜꯒꯤꯗꯃꯛ ꯅꯨꯡꯅꯥꯡꯕ ꯐꯥꯎꯔꯕꯗꯤ, ꯂꯦꯚꯦꯜ ꯅꯦꯝꯕꯔꯥ ꯍꯥꯏꯕꯗꯨ ꯑꯆꯝꯕ ꯕ꯭ꯂꯗ ꯇꯦꯁ ꯑꯃꯅ ꯈꯪꯕ ꯉꯝꯒꯅꯤ꯫ ꯃꯉꯥꯁꯨꯕꯗ, ꯌꯨꯝꯕꯥꯟ ꯃꯔꯤ ꯊꯝꯅꯤꯡꯕꯒꯤ ꯑꯄꯥꯝꯕ ꯌꯥꯝꯅ ꯄꯣꯛꯇꯕ꯫ ꯅꯨꯄꯥ ꯑꯌꯥꯝꯕꯅ ꯃꯁꯤꯒꯤ ꯃꯔꯝꯗ ꯈꯟꯅꯕ ꯄꯥꯝꯗ꯭ꯔꯒꯁꯨ, ꯌꯨꯝꯕꯥꯟ ꯃꯔꯤ ꯊꯝꯅꯤꯡꯕꯒꯤ ꯑꯄꯥꯝꯕ ꯄꯣꯛꯄꯒꯤ ꯆꯥꯡ ꯅꯦꯝꯕ ꯍꯥꯏꯕꯁꯤ ꯇꯣꯏꯅ ꯊꯦꯡꯅꯕ ꯊꯧꯑꯣꯡ ꯑꯃꯅꯤ꯫ ꯑꯄꯥꯝꯕ ꯋꯥꯠꯂꯛꯂꯤꯕ ꯑꯁꯤ ꯑꯀꯤꯕ, ꯑꯦꯟꯖꯥꯏꯇꯤ ꯅꯠꯇ꯭ꯔꯒ ꯁ꯭ꯇ꯭ꯔꯦꯁꯀ ꯃꯔꯤ ꯂꯩꯅꯕ ꯑꯇꯣꯞꯄ ꯁꯦꯛꯁꯨꯑꯦꯜ ꯏꯁꯨ ꯑꯃꯗꯒꯤ ꯑꯣꯏꯔꯛꯄ ꯑꯣꯏꯔꯝꯕꯁꯨ ꯌꯥꯏ꯫ ꯃꯁꯤ ꯃꯔꯤ ꯐꯠꯇꯕ ꯅꯠꯇ꯭ꯔꯒ ꯑꯇꯣꯞꯄ ꯁꯥꯏꯀꯣꯂꯣꯖꯤꯀꯦꯜ ꯏꯁꯨꯁꯤꯡꯒꯁꯨ ꯃꯔꯤ ꯂꯩꯅꯕ ꯌꯥꯏ꯫ ꯍꯛꯆꯥꯡꯒꯤ ꯑꯅꯥꯕꯁꯤꯡ, ꯈꯨꯗꯝ ꯑꯣꯏꯅ ꯗꯥꯏꯕꯦꯇꯤꯁ, ꯀꯤꯗꯅꯤ ꯗꯤꯖꯤꯖ ꯑꯃꯗꯤ ꯗꯤꯄ꯭ꯔꯦꯁꯟꯅꯆꯤꯡꯕꯁꯤꯡꯁꯨ ꯈꯨꯗꯣꯡꯆꯥꯗꯕ ꯑꯁꯤ ꯑꯣꯏꯍꯜꯂꯛꯄꯗ ꯃꯇꯦꯡ ꯄꯥꯡꯁꯤꯜꯂꯝꯕ ꯌꯥꯏ꯫ ꯗꯣꯛꯇꯔ ꯇꯥꯟꯅꯗꯨꯅ ꯍꯤꯗꯥꯛ ꯂꯥꯡꯊꯛ ꯆꯥꯕ ꯑꯃꯗꯤ ꯃꯄꯥꯡ ꯑꯣꯏꯔꯤꯕ ꯃꯤꯑꯣꯏ ꯑꯗꯨꯒ ꯄꯥꯎ ꯐꯥꯎꯗꯣꯛꯅꯕꯅ ꯈꯨꯗꯣꯡꯆꯥꯗꯕ ꯑꯁꯤ ꯐꯒꯠꯍꯟꯕꯗ ꯃꯇꯦꯡ ꯄꯥꯡꯕ ꯉꯝꯒꯅꯤ꯫ ꯑꯣꯛꯁꯤꯖꯦꯟ ꯋꯥꯠꯄꯅ ꯎꯔꯤꯡ ꯊꯨꯡꯍꯜꯂꯤ꯫ ꯑꯣꯛꯁꯤꯖꯦꯟ ꯃꯔꯥꯡ ꯀꯥꯏꯅ ꯐꯪꯗ꯭ꯔꯕꯗꯤ ꯍꯛꯆꯥꯡꯒꯤ ꯇꯣꯉꯥꯟ ꯇꯣꯉꯥꯟꯕ ꯀꯌꯥꯠꯁꯤꯡ, ꯃꯔꯨ ꯑꯣꯏꯅ ꯂꯪꯁꯇ ꯑꯀꯥꯏꯕ ꯊꯣꯛꯍꯟꯗꯨꯅ ꯍꯛꯁꯦꯜꯒꯤ ꯑꯣꯏꯕ ꯈꯨꯗꯣꯡꯆꯥꯗꯕ ꯀꯌꯥꯃꯔꯨꯝ ꯃꯥꯌꯣꯛꯅꯩ꯫ ꯑꯗꯨꯕꯨ ꯍꯟꯗꯛꯇ ꯄꯨꯊꯣꯛꯈꯤꯕ ꯁ꯭ꯇꯗꯤ ꯑꯃꯗꯒꯤ ꯑꯣꯛꯁꯤꯖꯦꯟ ꯋꯥꯠꯄꯅ ꯎꯔꯤꯡ ꯊꯨꯡꯍꯜꯂꯤ ꯍꯥꯏꯕ ꯈꯪꯂꯦ꯫ ꯌꯨꯅꯥꯏꯇꯦꯗ ꯁ꯭ꯇꯦꯠꯀꯤ ꯁꯦꯟ ꯗꯤꯒꯣꯗ ꯂꯩꯕ ꯌꯨꯅꯤꯚꯔꯁꯤꯇꯤ ꯑꯣꯐ ꯀꯥꯂꯤꯐꯣꯔꯅꯤꯌꯥꯒꯤ ꯔꯤꯁꯔꯆꯔꯁꯤꯡꯅ ꯆꯠꯊꯈꯤꯕ ꯁ꯭ꯇꯗꯤ ꯑꯃꯒꯤ ꯔꯤꯄꯣꯔꯠꯅ ꯍꯥꯏ, ꯑꯁꯦꯡꯕ ꯅꯨꯡꯁꯤꯠ ꯃꯔꯥꯡ ꯀꯥꯏꯅ ꯐꯪꯗ꯭ꯔꯕꯗꯤ ꯇꯨꯈꯣꯡ ꯑꯃꯁꯨꯡ ꯁ꯭ꯀꯤꯟ ꯁꯦꯜꯁꯤꯡꯗ ꯄꯛꯇꯨꯅ ꯂꯩꯕ ꯄ꯭ꯔꯣꯄꯤꯑꯣꯅꯤꯕꯦꯛꯇꯦꯔꯤꯌꯝ ꯑꯦꯛꯅꯤꯁꯅ ꯊꯥꯎꯔꯦꯛ ꯄꯨꯝꯅꯃꯛ ꯐꯦꯇꯤ ꯑꯦꯁꯤꯗ ꯑꯣꯟꯊꯣꯛꯇꯨꯅ ꯎꯔꯤꯡ ꯊꯨꯡꯍꯜꯂꯤ꯫ ꯅꯨꯡꯁꯤꯠ ꯅꯨꯡꯁꯥ ꯁꯦꯡꯗꯕ ꯃꯐꯝꯗ ꯂꯩꯕ ꯃꯤꯑꯣꯏꯁꯤꯡ ꯎꯔꯤꯡ ꯊꯨꯡꯂꯛꯄꯒ ꯂꯣꯏꯅꯅ ꯑꯇꯩ ꯑꯇꯣꯞꯄ ꯎꯟꯁꯥꯒꯤ ꯈꯨꯗꯣꯡꯆꯥꯗꯕ ꯀꯌꯥꯃꯔꯨꯝ ꯃꯥꯌꯣꯛꯅꯔꯛꯄ ꯌꯥꯕꯒꯤ ꯔꯤꯁꯛ ꯋꯥꯡꯅ ꯂꯩ ꯍꯥꯏꯅ ꯌꯨꯅꯤꯚꯔꯁꯤꯇꯤ ꯑꯣꯐ ꯀꯥꯂꯤꯐꯣꯔꯅꯤꯌꯥ ꯁꯦꯟ ꯗꯤꯒꯣꯒꯤ ꯔꯤꯆꯥꯔꯗ ꯒꯦꯂꯣꯅ ꯐꯣꯡꯗꯣꯛꯈꯤ꯫ ꯑꯃꯔꯣꯝꯗ, ꯀꯤꯡꯁ ꯀꯣꯂꯦꯖ ꯂꯟꯗꯟꯒꯤ ꯔꯤꯁꯔꯆꯔꯁꯤꯡꯅ ꯆꯠꯊꯈꯤꯕ ꯁ꯭ꯇꯗꯤ ꯑꯃꯒꯤ ꯔꯤꯄꯣꯔꯠꯅ ꯍꯥꯏꯈ꯭ꯔꯦ ꯃꯗꯨꯗꯤ ꯎꯔꯤꯡ ꯊꯨꯡꯕ ꯃꯤꯑꯣꯏꯁꯤꯡꯒꯤ ꯎꯟꯁꯥ ꯈꯨꯏꯒꯟꯗꯦ ꯑꯃꯁꯨꯡ ꯊꯨꯅ ꯑꯍꯜ ꯑꯣꯏꯁꯤꯟꯍꯟꯗꯦ꯫ ꯑꯅꯧꯕ ꯁ꯭ꯇꯗꯤꯒꯤ ꯔꯤꯄꯣꯔꯠ ꯑꯁꯤ ꯎꯔꯤꯡ ꯊꯨꯡꯕꯗꯒꯤ ꯊꯋꯥꯏ ꯅꯨꯡꯉꯥꯏꯇꯅ ꯂꯩꯔꯤꯕ ꯂꯩꯁꯥꯕꯤ ꯃꯆꯥꯁꯤꯡꯒꯤꯗꯃꯛꯇꯗꯤ ꯅꯨꯡꯉꯥꯏꯔꯕ ꯄꯥꯝꯕꯩ ꯑꯃꯅꯤ꯫ ꯎꯔꯤꯡ ꯊꯨꯡꯂꯝꯕꯗꯒꯤ ꯐꯔꯛꯂꯕ ꯃꯤꯑꯣꯏꯁꯤꯡꯒꯤ ꯋꯥꯏꯠ ꯕ꯭ꯂꯗ ꯁꯦꯜꯗ ꯇꯦꯂꯣꯃꯦꯔꯤꯁ ꯌꯥꯝꯅ ꯌꯥꯎꯕ ꯃꯔꯝꯅ ꯍꯛꯆꯥꯡꯒꯤ ꯁꯦꯜꯁꯤꯡ ꯃꯇꯝ ꯀꯨꯏꯅ ꯄꯨꯟꯁꯤꯗꯨꯅ ꯂꯩ ꯍꯥꯏꯕ ꯔꯤꯁꯔꯆꯔꯁꯤꯡꯅ ꯈꯪꯕ ꯉꯝꯂꯛꯈꯤ꯫ ꯁ꯭ꯇꯗꯤ ꯑꯗꯨꯕꯨ ꯂꯨꯆꯤꯡꯈꯤꯕ ꯀꯤꯡꯁ ꯀꯣꯂꯦꯖ ꯂꯟꯗꯟꯒꯤ ꯗꯔꯃꯥꯇꯣꯂꯣꯖꯤꯒꯤ ꯁꯥꯏꯃꯟ ꯔꯤꯕꯦꯔꯣꯅ ꯍꯥꯏꯈꯤ ꯃꯗꯨꯗꯤ ꯀꯅꯥꯒꯨꯝꯕꯅ ꯎꯔꯤꯡ ꯊꯨꯡꯂꯦ ꯍꯥꯏꯅ ꯊꯋꯥꯏ ꯅꯨꯡꯉꯥꯏꯇꯕ ꯐꯥꯎꯔꯝꯕ ꯌꯥꯏ, ꯑꯗꯨꯕꯨ ꯎꯔꯤꯡ ꯊꯨꯡꯕ ꯃꯤꯑꯣꯏ ꯈꯨꯗꯤꯡꯃꯛ ꯊꯨꯅ ꯑꯍꯜ ꯑꯣꯏꯗꯦ ꯍꯥꯏꯕ ꯊꯤꯖꯤꯟꯕꯗꯒꯤ ꯈꯪꯕ ꯉꯝꯂꯦ꯫ ꯑꯗꯨꯝ ꯑꯣꯏꯅꯃꯛ, ꯎꯔꯤꯡ ꯊꯨꯡꯕꯒꯤ ꯅꯨꯡꯉꯥꯏꯇꯕ ꯑꯋꯥꯕ ꯋꯥꯈꯜ ꯀꯣꯛꯍꯟꯒꯦ ꯍꯥꯏꯔꯕꯗꯤ ꯌꯨꯝꯊꯣꯡ ꯈꯨꯗꯤꯡꯃꯛꯇ ꯏꯔꯥꯏ ꯂꯥꯏꯅ ꯐꯪꯂꯤꯕ ꯖꯤꯔꯥ ꯁꯤꯖꯤꯟꯅꯕ ꯌꯥꯏ꯫ ꯑꯦꯟꯇꯤ ꯏꯟꯐ꯭ꯂꯦꯃꯦꯇꯔꯤ, ꯑꯦꯟꯇꯤ ꯐꯪꯒꯦꯜ ꯑꯃꯁꯨꯡ ꯑꯦꯟꯇꯤ ꯕꯦꯛꯇꯦꯔꯤꯌꯦꯜꯒꯤ ꯃꯒꯨꯟ ꯆꯦꯟꯕ ꯖꯤꯔꯥꯅ ꯂꯣꯛ ꯊꯨꯡꯕ ꯑꯃꯗꯤ ꯑꯁꯃꯥꯗꯒꯤ ꯉꯥꯛꯊꯣꯛꯄꯒ ꯂꯣꯏꯅꯅ ꯎꯔꯤꯡꯁꯨ ꯐꯍꯜꯂꯤ꯫ ꯖꯤꯔꯥ ꯈꯔ ꯏꯁꯤꯡꯗ ꯐꯨꯠꯂꯒ ꯃꯍꯤ ꯑꯗꯨ ꯇꯩꯔꯕꯗꯤ ꯎꯔꯤꯡ ꯊꯨꯡꯕ ꯐꯩ꯫ ꯎꯔꯤꯡ ꯊꯨꯡꯍꯟꯗꯅꯕꯒꯤ ꯃꯇꯥꯡꯗ ꯂꯧꯈꯠꯄ ꯌꯥꯕ ꯈ꯭ꯋꯥꯏꯗꯒꯤ ꯃꯔꯨꯑꯣꯏꯕ ꯊꯧꯔꯥꯡꯗꯤ ꯃꯥꯏ ꯑꯃꯁꯨꯡ ꯍꯛꯆꯥꯡꯒꯤ ꯑꯇꯩ ꯃꯐꯝꯁꯤꯡꯗ ꯊꯣꯔꯛꯄ ꯍꯨꯃꯥꯡ ꯁꯦꯡꯅ ꯇꯩꯊꯣꯛꯄꯒ ꯂꯣꯏꯅꯅ ꯏꯁꯤꯡ ꯃꯔꯥꯡ ꯀꯥꯏꯅ ꯊꯛꯄ ꯑꯃꯁꯨꯡ ꯑꯌꯥꯝꯕ ꯃꯇꯝꯗ ꯐꯝꯖꯤꯟꯗꯨꯅ ꯂꯩꯇꯕ ꯍꯥꯏꯕꯁꯤꯅꯤ꯫ ꯅ꯭ꯌꯨ ꯗꯦꯜꯂꯤꯒꯤ ꯑꯒꯔꯋꯥꯜ ꯍꯣꯃꯤꯌꯣ ꯀ꯭ꯂꯤꯅꯤꯛꯀꯤ ꯄꯪꯀꯖ ꯑꯒꯔꯋꯥꯜꯒꯤ ꯔꯦꯀꯃꯦꯟꯗꯦꯁꯟ ꯃꯇꯨꯡ ꯏꯟꯅ, ꯎꯔꯤꯡ ꯊꯨꯡꯍꯟꯗꯅꯕꯒꯤꯗꯃꯛ ꯆꯥꯕ ꯊꯛꯄꯁꯨ ꯌꯥꯝꯅ ꯆꯦꯛꯁꯤꯟꯕ ꯃꯊꯧ ꯇꯥꯏ ꯍꯥꯏꯔꯤ꯫ ꯊꯥꯎ ꯑꯃꯁꯨꯡ ꯐꯦꯠꯀꯤ ꯁꯔꯨꯛ ꯌꯥꯝꯅ ꯌꯥꯎꯕ ꯆꯤꯟꯖꯥꯛ ꯀꯥ ꯍꯦꯟꯅ ꯆꯥꯔꯣꯏꯗꯕꯅꯤ ꯑꯃꯁꯨꯡ ꯁꯣꯗꯥ ꯅꯠꯇ꯭ꯔꯒ ꯆꯤꯅꯤ ꯌꯥꯎꯕ ꯁꯣꯐ ꯗ꯭ꯔꯤꯡꯛ ꯊꯛꯂꯣꯏꯗꯕꯅꯤ꯫ ꯑꯋꯥꯕ ꯋꯥꯈꯜ ꯈꯟꯕ, ꯄꯨꯛꯅꯤꯡ ꯋꯥꯈꯜ ꯂꯥꯡꯇꯛꯅꯕ ꯑꯃꯁꯨꯡ ꯁ꯭ꯇ꯭ꯔꯦꯁꯅ ꯎꯔꯤꯡ ꯊꯨꯡꯍꯜꯂꯤ꯫ ꯌꯥꯔꯤꯕ ꯃꯈꯩ ꯅꯨꯡꯉꯥꯏꯕ ꯋꯥꯈꯜ ꯈꯟꯅꯕ ꯍꯣꯠꯅꯒꯗꯕꯅꯤ꯫ ꯏꯁꯥ ꯏꯁꯥꯒꯤ ꯎꯟꯁꯥꯗ ꯆꯥꯟꯅꯗꯕ ꯑꯃꯁꯨꯡ ꯑꯍꯣꯡꯕ ꯀꯣꯁꯃꯦꯇꯤꯛ ꯁꯤꯖꯤꯟꯅꯕꯅ ꯇꯨꯈꯣꯡ ꯐꯨꯟꯖꯤꯜꯂꯛꯄꯗꯒꯤ ꯎꯔꯤꯡ ꯊꯨꯡꯍꯜꯂꯛꯄ ꯌꯥꯏ꯫ ꯃꯔꯝ ꯑꯗꯨꯅ ꯏꯁꯥꯒꯤ ꯎꯟꯁꯥꯒ ꯆꯥꯟꯅꯕ ꯑꯃꯁꯨꯡ ꯃꯒꯨꯟ ꯂꯩꯕ ꯀꯣꯁꯃꯦꯇꯤꯛ ꯈꯛꯇꯃꯛ ꯁꯤꯖꯤꯟꯅꯒꯗꯕꯅꯤ꯫ ꯀꯥꯂꯦꯟ ꯊꯥꯒꯤ ꯁꯥꯔꯕ ꯃꯇꯝꯗ ꯍꯨꯃꯥꯡ ꯃꯔꯥꯡ ꯀꯥꯏꯅ ꯊꯣꯛꯂꯛꯏ꯫ ꯍꯨꯃꯥꯡ ꯊꯣꯛꯂꯛꯄꯅ ꯇꯨꯈꯣꯡ ꯄꯨꯝꯅꯃꯛ ꯁꯦꯡꯗꯣꯛꯂꯤꯕꯅꯤ꯫ ꯑꯗꯨꯕꯨ ꯊꯣꯔꯛꯂꯤꯕ ꯍꯨꯃꯥꯡ ꯑꯗꯨ ꯆꯥꯡ ꯅꯥꯏꯅ ꯇꯩꯊꯣꯛꯄ ꯃꯊꯧ ꯇꯥꯏ꯫ ꯍꯨꯃꯥꯡꯗ ꯐꯠꯇꯕ ꯇꯣꯛꯁꯤꯟ ꯀꯌꯥꯃꯔꯨꯝ ꯌꯥꯎꯏ꯫ ꯃꯔꯝ ꯑꯗꯨꯅ ꯑꯌꯥꯝꯕ ꯃꯇꯝꯗ ꯔꯨꯃꯥꯜ ꯅꯠꯇ꯭ꯔꯒ ꯇꯥꯋꯦꯜ ꯑꯃ ꯄꯥꯏꯔꯒ ꯍꯛꯆꯥꯡꯗ ꯊꯣꯔꯛꯄ ꯍꯨꯃꯥꯡ ꯄꯨꯝꯅꯃꯛ ꯁꯦꯡꯅ ꯇꯩꯊꯣꯛꯄ ꯃꯊꯧ ꯇꯥꯏ꯫ ꯌꯥꯔꯤꯕ ꯃꯈꯩ ꯃꯥꯏ ꯃꯣꯠꯍꯟꯗꯅꯕ ꯍꯣꯠꯅꯒꯗꯕꯅꯤ꯫ ꯑꯐꯕ ꯃꯈꯜꯒꯤ ꯀ꯭ꯂꯤꯟꯖꯔ ꯑꯃ ꯁꯤꯖꯤꯟꯅꯔꯒ ꯑꯌꯨꯛ ꯅꯨꯃꯤꯗꯥꯡꯒꯤ ꯆꯥꯡ ꯅꯥꯏꯅ ꯃꯥꯏ ꯇꯥꯊꯣꯛꯄ ꯃꯊꯧ ꯇꯥꯏ꯫ ꯅꯨꯃꯤꯠ ꯈꯨꯗꯤꯡꯒꯤ ꯑꯁꯪꯕ ꯃꯅꯥ ꯃꯁꯤꯡ ꯑꯃꯁꯨꯡ ꯎꯍꯩ ꯋꯥꯍꯩ ꯃꯔꯥꯡ ꯀꯥꯏꯅ ꯆꯥꯒꯗꯕꯅꯤ꯫ ꯑꯦꯟꯇꯤꯑꯣꯛꯁꯤꯗꯦꯟꯠ, ꯚꯤꯇꯥꯃꯤꯟ ꯑꯃꯁꯨꯡ ꯅ꯭ꯌꯨꯇ꯭ꯔꯤꯌꯦꯟꯠꯁꯤꯡ ꯃꯔꯥꯡ ꯀꯥꯏꯅ ꯌꯥꯎꯕ ꯃꯅꯥ ꯃꯁꯤꯡ ꯑꯃꯗꯤ ꯎꯍꯩ ꯋꯥꯍꯩꯅ ꯍꯛꯆꯥꯡ ꯐꯍꯟꯕꯒꯤ ꯃꯊꯛꯇ ꯎꯔꯤꯡꯁꯨ ꯊꯨꯡꯍꯟꯗꯦ꯫ ꯅꯨꯃꯤꯠ ꯈꯨꯗꯤꯡꯒꯤ ꯏꯁꯤꯡ ꯃꯔꯥꯡ ꯀꯥꯏꯅ ꯊꯛꯄ ꯍꯥꯏꯕꯁꯤ ꯌꯥꯝꯅ ꯇꯉꯥꯏ ꯐꯗꯕ ꯊꯧꯔꯥꯡ ꯑꯃꯅꯤ꯫ ꯏꯁꯤꯡ ꯃꯔꯥꯡ ꯀꯥꯏꯅ ꯊꯛꯂꯕꯗꯤ ꯍꯛꯆꯥꯡ ꯃꯅꯨꯡꯒꯤ ꯑꯃꯣꯠꯄ ꯄꯨꯝꯅꯃꯛ ꯁꯦꯡꯗꯣꯛꯄꯒ ꯂꯣꯏꯅꯅ ꯎꯟꯁꯥ ꯐꯖꯍꯜꯂꯤ ꯑꯃꯁꯨꯡ ꯀꯨꯆꯨ ꯁꯦꯡꯍꯜꯂꯤ꯫ ꯑꯌꯥꯝꯕ ꯃꯇꯝꯗ ꯐꯝꯖꯤꯟꯗꯨꯅ ꯅꯠꯇ꯭ꯔꯒ ꯍꯤꯞꯆꯤꯟꯗꯨꯅ ꯈꯛ ꯂꯩꯔꯣꯏꯗꯕꯅꯤ꯫ ꯑꯌꯥꯝꯕ ꯃꯇꯝꯗ ꯍꯛꯆꯥꯡ ꯂꯦꯡ ꯑꯣꯠꯄꯒꯤ ꯊꯕꯛ ꯇꯧꯕꯅ ꯃꯦꯇꯥꯕꯣꯂꯤꯖꯝꯗ ꯃꯇꯦꯡ ꯄꯥꯡꯁꯤꯟꯕ ꯃꯔꯝꯅ ꯍꯛꯆꯥꯡꯒꯤ ꯀꯌꯥꯠꯁꯤꯡ ꯐꯍꯜꯂꯤ ꯑꯃꯁꯨꯡ ꯎꯟꯁꯥ ꯐꯖꯍꯜꯂꯤ꯫ ꯎꯔꯤꯡ ꯊꯨꯡꯒꯟꯕ ꯃꯤꯑꯣꯏ ꯑꯣꯏꯔꯒꯗꯤ ꯌꯥꯔꯤꯕ ꯃꯈꯩ ꯂꯪꯖꯝꯒꯤ ꯐꯤꯔꯣꯜ ꯁꯦꯠꯄꯒ ꯂꯣꯏꯅꯅ ꯇꯣꯏꯅ ꯁꯨꯗꯣꯛꯄ ꯃꯊꯧ ꯇꯥꯏ꯫ ꯍꯛꯆꯥꯡ ꯁꯥꯖꯦꯜ ꯇꯧꯗꯨꯅ ꯍꯨꯃꯥꯡ ꯇꯥꯍꯜꯂꯕ ꯃꯇꯨꯡꯗ ꯁꯦꯡꯅ ꯏꯔꯨꯖꯊꯣꯛꯄ ꯌꯥꯝꯅꯃꯛ ꯇꯉꯥꯏ ꯐꯗꯦ꯫ ꯍꯨꯃꯥꯡ ꯊꯣꯔꯛꯂꯕ ꯃꯇꯨꯡꯗ ꯑꯁꯤꯕ ꯁꯦꯜ ꯀꯌꯥ ꯄꯩꯁꯤꯟꯗꯨꯅ ꯂꯩꯕ ꯃꯔꯝꯅ ꯎꯔꯤꯡ ꯊꯨꯡꯍꯜꯂꯛꯄ ꯌꯥꯏ꯫ ꯈ꯭ꯋꯥꯏꯗꯒꯤ ꯃꯔꯨ ꯑꯣꯏꯔꯤꯕꯗꯤ ꯅꯨꯡꯁꯤꯠ ꯅꯨꯡꯁꯥ ꯁꯦꯡꯕ ꯃꯐꯝꯗ ꯂꯩꯕꯅꯤ꯫ ꯌꯨꯅꯤꯚꯔꯁꯤꯇꯤ ꯑꯣꯐ ꯀꯥꯂꯤꯐꯣꯔꯅꯤꯌꯥ, ꯁꯦꯟ ꯗꯤꯒꯣꯒꯤ ꯔꯤꯁꯔꯆꯔꯁꯤꯡꯅ ꯍꯥꯏꯈꯤ, ꯑꯁꯦꯡꯕ ꯅꯨꯡꯁꯤꯠ, ꯍꯥꯏꯕꯗꯤ ꯑꯣꯛꯁꯤꯖꯦꯟ, ꯃꯔꯥꯡ ꯀꯥꯏꯅ ꯐꯪꯗ꯭ꯔꯕꯗꯤ ꯎꯟꯁꯥꯗ ꯄꯛꯄ ꯕꯦꯛꯇꯦꯔꯤꯌꯥꯅ ꯇꯨꯈꯣꯡ ꯐꯨꯟꯖꯤꯟꯍꯟꯗꯨꯅ ꯎꯔꯤꯡ ꯊꯨꯡꯍꯜꯂꯛꯏ꯫ ꯑꯅꯧꯕ ꯁ꯭ꯇꯗꯤ ꯔꯤꯄꯣꯔꯠꯇꯒꯤ ꯎꯔꯤꯡ ꯊꯨꯡꯍꯜꯂꯛꯄꯒꯤ ꯃꯔꯝ ꯈꯪꯕ ꯉꯝꯂꯕꯅꯤꯅ, ꯃꯇꯨꯡ ꯇꯥꯔꯛꯄꯗ ꯎꯔꯤꯡ ꯊꯨꯡꯍꯟꯗꯅꯕ ꯊꯧꯔꯥꯡ ꯂꯧꯈꯠꯄ ꯑꯃꯁꯨꯡ ꯎꯔꯤꯡ ꯐꯍꯟꯅꯕ ꯍꯣꯠꯅꯕꯗ ꯃꯇꯦꯡ ꯑꯣꯏꯔꯒꯅꯤ ꯍꯥꯏꯔꯤ꯫ ꯑꯃꯔꯣꯝꯗ, ꯎꯔꯤꯡ ꯊꯨꯡꯒꯟꯕ ꯃꯤꯑꯣꯏꯁꯤꯡꯅ ꯊꯣꯏꯗꯣꯛꯅ ꯊꯋꯥꯏ ꯅꯨꯡꯉꯥꯏꯇꯅꯤꯡꯉꯥꯏ ꯑꯣꯏꯗꯦ꯫ ꯎꯔꯤꯡ ꯊꯨꯡꯒꯟꯕ ꯃꯤꯑꯣꯏꯁꯤꯡ ꯊꯨꯅ ꯑꯍꯜ ꯑꯣꯏꯁꯤꯜꯂꯛꯇꯦ ꯍꯥꯏꯅ ꯀꯤꯡꯁ ꯀꯣꯂꯦꯖ ꯂꯟꯗꯟꯒꯤ ꯗꯔꯃꯥꯇꯣꯂꯣꯖꯤꯁ ꯁꯥꯏꯃꯟ ꯔꯤꯕꯦꯋꯣꯅ ꯂꯨꯆꯤꯡꯗꯨꯅ ꯆꯠꯊꯈꯤꯕ ꯁ꯭ꯇꯗꯤ ꯑꯃꯒꯤ ꯔꯤꯄꯣꯔꯠꯅ ꯐꯣꯡꯗꯣꯛꯈꯤ꯫ ꯄꯨꯛ ꯅꯣꯏꯕ, ꯃꯁꯤ ꯑꯣꯏꯍꯜꯂꯛꯄ ꯌꯥꯕ ꯃꯔꯝꯁꯤꯡ ꯑꯃꯗꯤ ꯍꯟꯊꯍꯟꯅꯕ ꯄꯥꯝꯕꯩꯁꯤꯡ꯫ ꯄꯨꯛ ꯅꯣꯏꯕ ꯍꯥꯏꯕꯁꯤ ꯌꯦꯡꯕꯗ ꯐꯖꯍꯟꯗꯕ ꯈꯛ ꯅꯠꯇꯅ ꯑꯩꯈꯣꯏꯒꯤ ꯍꯛꯁꯦꯜꯗꯁꯨ ꯑꯆꯧꯕ ꯄꯣꯠꯂꯨꯝ ꯑꯃ ꯄꯤꯔꯤꯕꯅꯤ꯫ ꯄꯨꯛꯇ ꯂꯩꯔꯤꯕ ꯐꯦꯠꯁꯤꯡ ꯑꯁꯤ ꯌꯥꯝꯅ ꯅꯨꯡꯅꯥꯡꯅꯤꯡꯉꯥꯏ ꯑꯣꯏꯕ, ꯂꯥꯛꯅ ꯐꯥꯅꯕ ꯌꯥꯗꯕ ꯚꯤꯁꯔꯦꯜ ꯐꯦꯠꯁꯤꯡꯅꯤ꯫ ꯄꯨꯛꯀꯤ ꯐꯦꯠ ꯃꯥꯡꯍꯟꯅꯕ ꯍꯣꯠꯅꯔꯨꯔꯕ ꯃꯤꯑꯣꯏ ꯈꯨꯗꯤꯡꯃꯛꯅ ꯃꯁꯤ ꯑꯗꯨꯛ ꯍꯥꯛꯅ ꯑꯔꯥꯏꯕ ꯊꯕꯛ ꯑꯃ ꯅꯠꯇꯦ ꯍꯥꯏꯕꯁꯤ ꯁꯣꯏꯗꯅ ꯈꯪꯂꯝꯒꯅꯤ꯫ ꯄꯨꯛꯀꯤ ꯐꯦꯠ ꯃꯥꯡꯍꯟꯅꯕꯒꯤ ꯄꯥꯟꯗꯝ ꯑꯗꯨ ꯐꯪꯅꯕꯒꯤꯗꯃꯛ ꯊꯋꯥꯏ ꯍꯛꯆꯥꯡ ꯌꯥꯎꯅ ꯑꯃꯗꯤ ꯄꯨꯛꯅꯤꯡ ꯆꯞ ꯌꯨꯡꯅ ꯂꯦꯞꯇꯨꯅ ꯍꯣꯠꯅꯕ ꯑꯃ ꯆꯪꯏ ꯑꯃꯗꯤ ꯌꯥꯝꯅ ꯀꯠꯊꯣꯛꯄ ꯑꯃꯁꯨ ꯃꯊꯧ ꯇꯥꯕ ꯌꯥꯏ꯫ ꯑꯗꯨꯕꯨ ꯄꯨꯝꯅꯃꯛ ꯑꯗꯨꯒꯤ ꯃꯥꯡꯑꯣꯏꯅꯅ ꯑꯩꯈꯣꯏꯒꯤ ꯄꯨꯛꯇ ꯅꯣꯏꯈꯠꯂꯛꯂꯤꯕ ꯑꯁꯤ ꯀꯔꯤꯒꯤꯅꯣ ꯍꯥꯏꯕꯁꯤ ꯍꯥꯟꯅ ꯈꯪꯃꯤꯟꯅꯁꯤ꯫ ꯑꯩꯈꯣꯏꯕꯨ ꯄꯨꯛ ꯅꯣꯏꯈꯠꯂꯛꯄ ꯌꯥꯕ ꯃꯆꯥꯛꯁꯤꯡ ꯑꯃꯗꯤ ꯃꯁꯤꯗꯒꯤ ꯑꯍꯥꯟꯕꯗ ꯇ꯭ꯔꯥꯟꯁ ꯐꯦꯠ ꯍꯥꯏꯕꯁꯤ ꯑꯗꯨꯛꯀꯤ ꯃꯇꯤꯛ ꯍꯛꯆꯥꯡꯗ ꯁꯣꯛꯅꯤꯡꯉꯥꯏ ꯑꯣꯏ꯫ ꯐꯦꯠ ꯆꯥꯕ ꯍꯥꯏꯕꯁꯤ ꯑꯩꯈꯣꯏꯒꯤ ꯍꯛꯆꯥꯡꯒꯤꯗꯃꯛ ꯃꯔꯨ ꯑꯣꯏ꯫ ꯑꯗꯨꯕꯨ ꯍꯦꯟꯅ ꯃꯔꯨ ꯑꯣꯏꯔꯤꯕꯗꯤ ꯀꯔꯝꯕ ꯃꯈꯜꯒꯤ ꯐꯦꯠ ꯆꯥꯒꯗꯒꯦ ꯈꯪꯕ ꯑꯗꯨꯅꯤ꯫ ꯈꯨꯗꯝ ꯑꯣꯏꯅ, ꯍꯛꯆꯥꯡꯗ ꯈ꯭ꯋꯥꯏꯗꯒꯤ ꯍꯦꯟꯅ ꯀꯥꯟꯅꯗꯕ ꯐꯦꯠꯁꯤꯡꯒꯤ ꯃꯅꯨꯡꯗ ꯇ꯭ꯔꯥꯟꯁ ꯐꯦꯠ ꯑꯁꯤꯁꯨ ꯑꯃꯅꯤ꯫ ꯃꯁꯤꯅ ꯄꯨꯛ ꯅꯣꯏꯈꯠꯂꯛꯄꯗ ꯅꯠꯇꯅ ꯍꯛꯆꯥꯡꯒꯤ ꯑꯔꯨꯝꯕꯁꯨ ꯍꯦꯟꯒꯠꯍꯜꯂꯤ꯫ ꯃꯁꯤꯗꯁꯨ ꯅꯠꯇꯅ, ꯐꯦꯠ ꯃꯈꯜ ꯑꯁꯤꯅ ꯃꯤꯑꯣꯏ ꯑꯃꯕꯨ ꯀꯨꯝ ꯄꯨꯕ ꯂꯥꯏꯅꯥꯁꯤꯡ, ꯈꯨꯗꯝ ꯑꯣꯏꯅ ꯀꯥꯔꯗꯤꯑꯣꯚꯥꯁꯀꯨꯂꯔ ꯗꯤꯖꯤꯖꯁꯤꯡ, ꯗꯥꯏꯕꯤꯇꯤꯁ, ꯀꯦꯟꯁꯔ ꯑꯃꯁꯨꯡ ꯑꯇꯩ ꯀꯌꯥ ꯑꯃ ꯅꯥꯍꯜꯂꯛꯄ ꯌꯥꯕꯒꯤ ꯆꯥꯡ ꯋꯥꯡꯈꯠꯍꯜꯂꯤ꯫ ꯇ꯭ꯔꯥꯟꯁ ꯐꯦꯠ ꯑꯁꯤ ꯕꯦꯀꯔꯤꯒꯤ ꯄꯣꯠꯂꯝꯁꯤꯡ ꯑꯃꯗꯤ ꯄꯦꯀꯦꯖ ꯄ꯭ꯔꯗꯛꯁꯤꯡꯗ ꯐꯪꯏ꯫ ꯃꯔꯝ ꯑꯗꯨꯅ ꯄꯨꯛꯀꯤ ꯑꯅꯣꯏꯕ ꯍꯟꯊꯍꯟꯒꯦ ꯍꯥꯏꯔꯕꯗꯤ ꯇ꯭ꯔꯥꯟꯁ ꯐꯦꯠꯀꯤ ꯆꯥꯡ ꯋꯥꯡꯅ ꯌꯥꯎꯕ ꯆꯤꯟꯖꯥꯛꯁꯤꯡ ꯆꯥꯕꯒꯤ ꯆꯥꯡ ꯍꯟꯊꯒꯗꯕꯅꯤ꯫ ꯃꯁꯤꯒꯤ ꯃꯍꯨꯠꯇ ꯐꯥꯏꯕꯔ ꯃꯔꯥꯡ ꯀꯥꯏꯅ ꯌꯥꯎꯕ ꯍꯣꯜ ꯒ꯭ꯔꯦꯟ ꯄ꯭ꯔꯗꯛꯁꯤꯡ ꯑꯃꯁꯨꯡ ꯅ꯭ꯌꯨꯇ꯭ꯔꯤꯌꯦꯟꯠꯁꯤꯡ ꯑꯃꯗꯤ ꯃꯤꯅꯔꯦꯜꯁꯤꯡ ꯅꯤꯡꯊꯤꯅ ꯌꯥꯎꯕ ꯃꯅꯥ ꯃꯁꯤꯡꯁꯤꯡ ꯑꯣꯏꯅ ꯆꯥꯒꯗꯕꯅꯤ꯫ ꯑꯅꯤꯁꯨꯕꯗ, ꯌꯨꯅ ꯄꯨꯛꯇ ꯐꯦꯠ ꯂꯩꯍꯜꯂꯛꯄ ꯌꯥꯏ꯫ ꯄꯨꯛ ꯅꯣꯏꯍꯟꯅꯕꯒꯤ ꯃꯆꯥꯛꯁꯤꯡꯒꯤ ꯃꯅꯨꯡꯗ ꯌꯨ ꯊꯛꯄ ꯍꯥꯏꯕꯁꯤꯁꯨ ꯑꯃ ꯑꯣꯏꯕ ꯌꯥꯏ꯫ ꯑꯜꯀꯣꯍꯣꯜ ꯌꯥꯎꯕ ꯗ꯭ꯔꯤꯡꯛꯁꯤꯡ ꯑꯁꯤꯕꯨ ꯑꯦꯝꯇꯤ ꯀꯦꯂꯣꯔꯤ ꯍꯥꯏꯅ ꯇꯣꯏꯅ ꯀꯧꯅꯩ꯫ ꯃꯁꯤꯒꯤ ꯃꯔꯝꯗꯤ ꯌꯨꯅ ꯑꯩꯈꯣꯏꯒꯤ ꯍꯛꯆꯥꯡꯗ ꯅ꯭ꯌꯨꯇ꯭ꯔꯤꯌꯦꯟꯠꯁꯤꯡꯗꯤ ꯌꯥꯎꯗꯅ ꯀꯦꯂꯣꯔꯤ ꯈꯛꯇꯪ ꯄꯤꯕꯅꯅꯤ꯫ ꯃꯁꯤꯅ ꯚꯤꯁꯔꯦꯜ ꯐꯦꯠꯀꯤ ꯆꯥꯡ ꯌꯥꯝꯅ ꯄꯩꯈꯠꯍꯟꯕꯒ ꯂꯣꯏꯅꯅ BMIꯁꯨ ꯋꯥꯡꯈꯠꯍꯜꯂꯤ ꯍꯥꯏꯔꯤ꯫ ꯄꯨꯛꯀꯤ ꯐꯦꯠ ꯍꯟꯊꯍꯟꯅꯕ ꯍꯣꯠꯅꯔꯤꯕ ꯃꯤꯑꯣꯏꯁꯤꯡꯅ ꯃꯁꯥ ꯑꯗꯨ ꯌꯨ ꯊꯛꯄ ꯃꯤꯑꯣꯏ ꯑꯣꯏꯔꯒꯗꯤ ꯈꯨꯗꯛꯇ ꯊꯛꯄ ꯇꯣꯛꯀꯗꯕꯅꯤ, ꯅꯠꯇ꯭ꯔꯒꯅ ꯇꯞꯅ ꯇꯞꯅ ꯍꯟꯊꯍꯟꯗꯨꯅ ꯇꯣꯛꯅꯕ ꯍꯣꯠꯅꯒꯗꯕꯅꯤ꯫ ꯏꯁꯥꯒꯤ ꯈꯧꯔꯥꯡꯕ ꯑꯗꯨ ꯀꯣꯛꯅꯕꯒꯤꯗꯃꯛ ꯌꯨ ꯊꯤꯕꯒꯤ ꯃꯍꯨꯠꯇ ꯏꯁꯤꯡ ꯑꯣꯏꯅ ꯊꯛꯄ ꯌꯥꯏ꯫ ꯃꯁꯤꯅ ꯄꯨꯛ ꯊꯜꯍꯟꯕꯇ ꯅꯠꯇꯅ ꯌꯨ ꯌꯥꯎꯕ ꯗ꯭ꯔꯤꯡꯁꯤꯡꯒ ꯃꯥꯟꯅꯗꯕ ꯃꯑꯣꯡꯗ ꯃꯇꯝ ꯍꯦꯟꯅ ꯁꯥꯡꯅ ꯍꯥꯏꯗ꯭ꯔꯦꯠ ꯑꯣꯏꯅ ꯂꯩꯍꯟꯕꯁꯨ ꯉꯝꯒꯅꯤ꯫ ꯑꯍꯨꯝꯁꯨꯕꯗ, ꯁꯦꯗꯦꯟꯇꯔꯤ ꯑꯣꯏꯕ ꯄꯨꯟꯁꯤ ꯃꯔꯦꯜ ꯑꯃꯗ ꯂꯩꯅꯕꯅ ꯄꯨꯛ ꯅꯣꯏꯍꯟꯕꯒꯤ ꯆꯥꯡ ꯋꯥꯡꯍꯟꯕ ꯌꯥꯏ꯫ ꯀꯔꯤꯒꯨꯝꯕ ꯑꯩꯈꯣꯏꯅ ꯐꯝꯗꯨꯅ ꯍꯤꯞꯇꯨꯅ ꯑꯗꯨꯝ ꯂꯩꯔꯕꯗꯤ, ꯐꯤꯖꯤꯀꯦꯜ ꯑꯦꯛꯇꯤꯚꯤꯇꯤꯁꯤꯡ ꯇꯧꯗ꯭ꯔꯕꯗꯤ, ꯄꯨꯛ ꯅꯣꯏꯕ ꯍꯟꯊꯍꯟꯕ ꯍꯥꯏꯕꯁꯤ ꯑꯣꯏꯊꯣꯛꯂꯔꯣꯏꯗꯕꯔꯣꯝꯗ ꯅꯛꯁꯤꯜꯂꯤ꯫ ꯑꯩꯈꯣꯏꯕꯨ ꯆꯨꯡ ꯐꯤꯔꯥꯜ ꯆꯥꯅ ꯊꯝꯒꯗꯧꯔꯤꯕꯁꯤ ꯆꯥꯡ ꯅꯥꯏꯅ ꯍꯛꯆꯥꯡ ꯁꯥꯖꯦꯜ ꯇꯧꯕ ꯍꯥꯏꯕꯁꯤꯅꯤ, ꯑꯃꯗꯤ ꯃꯁꯤꯅ ꯈ꯭ꯋꯥꯡꯒꯤ ꯑꯀꯣꯏꯕꯒꯤ ꯐꯦꯠꯁꯤꯡꯒꯤ ꯆꯥꯡ ꯍꯦꯟꯒꯠꯍꯟꯗꯕꯗꯁꯨ ꯃꯇꯦꯡ ꯄꯥꯡꯏ꯫ ꯉꯥꯏꯍꯥꯛꯇꯪꯗ ꯑꯣꯏꯔꯕꯁꯨ ꯈꯣꯡꯅ ꯆꯠꯄꯒꯤ ꯃꯇꯝ ꯐꯪꯂꯕꯗꯤ ꯆꯠꯀꯗꯕꯅꯤ, ꯃꯔꯝꯗꯤ ꯍꯛꯆꯥꯡ ꯂꯦꯡ ꯑꯣꯠꯇꯅ ꯂꯩꯒꯗꯕꯗꯒꯤꯗꯤ ꯃꯗꯨꯅ ꯐꯕ ꯍꯦꯜꯂꯤ꯫ ꯄꯨꯛ ꯅꯣꯏꯕ ꯍꯟꯊꯍꯟꯅꯕ ꯌꯨꯝꯗ ꯏꯔꯥꯏ ꯂꯥꯏꯅ ꯇꯧꯕ ꯌꯥꯕ ꯑꯈꯟꯅꯕ ꯁꯥꯖꯦꯜꯁꯤꯡ ꯇꯧꯕ ꯌꯥꯏ꯫ ꯑꯗꯨꯕꯨ ꯑꯃꯨꯛꯇꯪꯗ ꯂꯣꯏꯅꯃꯛ ꯇꯧꯒꯦ ꯍꯥꯏꯕꯗꯨꯗꯤ ꯈꯜꯂꯣꯏꯗꯕꯅꯤ꯫ ꯍꯛꯆꯥꯡꯅ ꯑꯦꯗꯖꯁ ꯇꯧꯖꯅꯕꯒꯤ ꯃꯇꯝꯁꯨ ꯈꯔ ꯄꯤꯒꯗꯕꯅꯤ꯫ ꯃꯔꯤꯁꯨꯕꯗ, ꯆꯤꯅꯤ ꯌꯥꯎꯕ ꯑꯆꯥ ꯑꯊꯛꯁꯤꯡ꯫ ꯑꯩꯈꯣꯏꯒꯤ ꯗꯥꯏꯇꯔꯤ ꯍꯦꯕꯤꯠꯁꯤꯡꯅꯁꯨ ꯑꯩꯈꯣꯏꯒꯤ ꯍꯛꯁꯦꯜ ꯑꯃꯁꯨꯡ ꯍꯛꯆꯥꯡꯒꯤ ꯑꯔꯨꯝꯕꯗ ꯏꯊꯤꯜ ꯄꯤꯕ ꯌꯥꯏ꯫ ꯀꯔꯤꯒꯨꯝꯕ ꯑꯩꯈꯣꯏꯅ ꯆꯤꯅꯤ ꯀꯥ ꯍꯦꯟꯅ ꯆꯥꯔꯕꯗꯤ ꯄꯨꯛ ꯅꯣꯏꯍꯜꯂꯛꯄꯒꯤ ꯔꯤꯁꯛ ꯂꯩ꯫ ꯆꯤꯅꯤ ꯌꯥꯎꯕ ꯑꯆꯥ ꯑꯊꯛꯁꯤꯡ ꯑꯃꯗꯤ ꯔꯤꯐꯥꯏꯟ ꯀꯥꯔꯕꯣꯍꯥꯏꯗ꯭ꯔꯦꯠꯁꯤꯡ ꯑꯁꯤ ꯏꯅꯔꯖꯤꯒꯤꯗꯃꯛ ꯕꯔꯟ ꯇꯧꯕꯗ ꯋꯥꯅ ꯊꯣꯛꯏ꯫ ꯃꯁꯤꯅ ꯃꯔꯝ ꯑꯣꯏꯔꯒ ꯐꯦꯠ ꯑꯣꯏꯅꯁꯨ ꯇꯨꯡꯁꯤꯜꯂꯛꯏ꯫ ꯆꯤꯅꯤ ꯆꯥꯅꯤꯡꯕꯒꯤ ꯈꯧꯔꯥꯡꯕ ꯍꯟꯊꯍꯟꯅꯕꯒꯤ ꯈ꯭ꯋꯥꯏꯗꯒꯤ ꯐꯕ ꯄꯥꯝꯕꯩꯗꯤ ꯍꯛꯆꯥꯡꯒꯤ ꯀꯥꯟꯅꯕ ꯀꯥꯔꯕꯣꯍꯥꯏꯗ꯭ꯔꯦꯠꯁꯤꯡ, ꯄ꯭ꯔꯣꯁꯦꯁ ꯇꯧꯗ꯭ꯔꯤꯕ ꯆꯤꯟꯖꯥꯛꯁꯤꯡ ꯆꯥꯕ ꯑꯃꯁꯨꯡ ꯏꯁꯤꯡ ꯌꯥꯝꯅ ꯊꯛꯄ ꯍꯥꯏꯕꯁꯤꯅꯤ꯫ ꯏꯁꯤꯡ ꯌꯥꯝꯅ ꯊꯛꯄ ꯍꯥꯏꯕ ꯑꯁꯤꯅ ꯄꯨꯛ ꯊꯜꯍꯟꯗꯨꯅ ꯊꯝꯒꯅꯤ꯫ ꯃꯉꯥꯁꯨꯕꯗ, ꯁ꯭ꯇ꯭ꯔꯦꯁ ꯂꯩꯕ ꯑꯃꯁꯨꯡ ꯇꯨꯝꯕ ꯋꯥꯠꯄ꯫ ꯁ꯭ꯇꯗꯤꯁꯤꯡꯅ ꯍꯥꯏꯔꯤ ꯃꯗꯨꯗꯤ ꯁ꯭ꯇ꯭ꯔꯦꯁ ꯑꯃꯁꯨꯡ ꯑꯦꯟꯖꯥꯏꯇꯤꯅ ꯍꯛꯆꯥꯡꯒꯤ ꯀꯣꯔꯇꯤꯁꯣꯜ ꯍꯣꯔꯃꯣꯟꯁꯤꯡ ꯄꯨꯊꯣꯛꯍꯜꯂꯤ꯫ ꯃꯁꯤꯅ ꯍꯛꯆꯥꯡꯒꯤ ꯃꯦꯇꯥꯕꯣꯂꯤꯖꯝ ꯇꯞꯊꯍꯜꯂꯤ꯫ ꯃꯦꯇꯥꯕꯣꯂꯤꯖꯝ ꯇꯞꯊꯔꯛꯄꯗ ꯍꯛꯆꯥꯡꯒꯤ ꯑꯔꯨꯝꯕ ꯍꯟꯊꯍꯟꯕ ꯅꯠꯇ꯭ꯔꯒ ꯄꯨꯛꯀꯤ ꯐꯦꯠ ꯃꯥꯡꯈꯤꯅꯕꯒꯤ ꯑꯣꯏꯊꯣꯛꯄ ꯌꯥꯕ ꯆꯥꯡ ꯑꯗꯨ ꯑꯁꯨꯛꯀꯤ ꯃꯇꯤꯛ ꯍꯟꯊꯈꯤ꯫ ꯃꯁꯤꯗꯁꯨ ꯅꯠꯇꯅ, ꯇꯨꯝꯕ ꯋꯥꯠꯄꯅ ꯀꯣꯔꯇꯤꯁꯣꯜ ꯋꯥꯡꯈꯠꯍꯟꯕꯒ ꯂꯣꯏꯅꯅ ꯀꯦꯂꯣꯔꯤ ꯋꯥꯡꯕ ꯆꯤꯟꯖꯥꯛꯁꯤꯡ ꯆꯥꯅꯤꯡꯕꯒꯤ ꯆꯥꯡꯁꯨ ꯍꯦꯟꯒꯠꯍꯜꯂꯤ꯫ ꯃꯁꯤꯅ ꯍꯛꯆꯥꯡꯒꯤ ꯑꯔꯨꯝꯕ, ꯃꯔꯨ ꯑꯣꯏꯅ ꯄꯨꯛꯀꯤ ꯐꯦꯠ ꯍꯦꯟꯒꯠꯍꯜꯂꯤ꯫ ꯏꯁꯥꯒꯤ ꯁ꯭ꯇ꯭ꯔꯦꯁ ꯂꯦꯚꯦꯜ ꯃꯦꯅꯦꯖ ꯇꯧꯕꯒ ꯂꯣꯏꯅꯅ ꯅꯣꯡꯃꯗ ꯌꯥꯝꯗ꯭ꯔꯕꯗ ꯄꯨꯡ 7-8 ꯇꯨꯝꯅꯕ ꯍꯣꯠꯅꯕ ꯍꯥꯏꯕꯁꯤ ꯌꯥꯝꯅ ꯃꯔꯨ ꯑꯣꯏ꯫ ꯇꯔꯨꯛꯁꯨꯕꯗ, ꯐꯥꯏꯕꯔꯒꯤ ꯆꯥꯡ ꯅꯦꯝꯕ ꯆꯤꯟꯖꯥꯛꯁꯤꯡ ꯆꯥꯕ꯫ ꯐꯥꯏꯕꯔ ꯃꯔꯥꯡ ꯀꯥꯏꯅ ꯌꯥꯎꯕ ꯆꯤꯟꯖꯥꯛꯁꯤꯡ ꯍꯥꯏꯕꯁꯤ ꯃꯔꯨ ꯑꯣꯏꯅ ꯄꯨꯛ ꯅꯣꯏꯕꯒꯤ ꯆꯥꯡ ꯍꯟꯊꯍꯟꯒꯦ ꯍꯥꯏꯔꯕꯗꯤ ꯁꯨꯡꯁꯣꯏ ꯁꯣꯏꯗꯅ ꯆꯥꯒꯗꯕꯅꯤ꯫ ꯀꯦꯂꯣꯔꯤ ꯋꯥꯡꯕ ꯆꯤꯟꯖꯥꯛꯁꯤꯡ ꯆꯥꯅꯤꯡꯕ ꯐꯥꯎꯕꯒꯤ ꯈꯧꯔꯥꯡꯕ ꯑꯗꯨ ꯐꯥꯏꯕꯔ ꯅꯦꯝꯕ ꯗꯥꯏꯠꯅ ꯍꯟꯊꯍꯟꯕ ꯉꯝꯗꯕ ꯌꯥꯏ꯫ ꯃꯗꯨꯅ ꯑꯩꯈꯣꯏꯅ ꯆꯥꯐꯝ ꯊꯣꯛꯄ ꯆꯥꯡꯗꯒꯤ ꯍꯦꯟꯅ ꯆꯥꯁꯤꯜꯍꯟꯒꯅꯤ꯫ ꯃꯁꯤꯗ ꯅꯠꯇꯅ, ꯐꯥꯏꯕꯔ ꯃꯔꯥꯡ ꯀꯥꯏꯅ ꯌꯥꯎꯗ꯭ꯔꯕꯗꯤ ꯗꯥꯏꯖꯦꯁꯇꯤꯚ ꯁꯤꯁꯇꯦꯝꯒꯤ ꯏꯁꯨꯁꯤꯡꯁꯨ ꯂꯥꯛꯄ ꯌꯥꯏ꯫ ꯇꯔꯦꯠꯁꯨꯕꯗ, ꯏꯁꯥꯒꯤ ꯖꯤꯟ ꯑꯁꯤꯁꯨ ꯐꯦꯛꯇꯔ ꯑꯃ ꯑꯣꯏꯕ ꯌꯥꯏ꯫ ꯑꯩꯈꯣꯏ ꯏꯁꯥ ꯑꯁꯤ ꯀꯔꯤ ꯃꯥꯟꯒꯅꯤ, ꯀꯔꯝꯕ ꯑꯅꯥꯕꯁꯤꯡꯅ ꯅꯥꯔꯛꯀꯅꯤ ꯍꯥꯏꯕꯅꯆꯤꯡꯕ ꯑꯃꯗꯤ ꯑꯇꯩ ꯀꯌꯥ ꯑꯃ ꯏꯁꯥꯒꯤ ꯖꯤꯟꯅ ꯂꯦꯞꯄ ꯌꯥꯏ꯫ ꯑꯗꯨꯒ ꯄꯨꯛ ꯅꯣꯏꯕꯒꯤ ꯑꯣꯏꯅꯁꯨ ꯏꯁꯥꯒꯤ ꯖꯤꯟ ꯑꯗꯨꯅ ꯃꯗꯨꯒꯤ ꯃꯔꯝ ꯑꯃ ꯑꯣꯏꯕꯁꯨ ꯌꯥꯏ꯫ ꯁꯦꯜ ꯊꯨꯝꯒꯤ ꯈꯨꯗꯣꯡꯆꯥꯗꯕ ꯂꯦꯞꯇꯅ ꯃꯥꯌꯣꯛꯅꯕꯅ ꯑꯍꯜ ꯑꯣꯏꯁꯤꯟꯕꯒꯤ ꯈꯣꯡꯖꯦꯜ ꯌꯥꯡꯁꯤꯟꯍꯜꯂꯤ꯫ ꯑꯩꯈꯣꯏ ꯃꯤꯑꯣꯏꯕꯅ ꯑꯍꯜ ꯑꯣꯏꯁꯤꯜꯂꯛꯄꯒꯤ ꯃꯑꯣꯡ ꯑꯃꯗꯤ ꯃꯇꯝ, ꯇꯥꯡꯀꯛ ꯑꯁꯤꯅꯆꯤꯡꯕ ꯑꯁꯤ ꯑꯩꯈꯣꯏꯒꯤ ꯄꯨꯟꯁꯤ ꯃꯔꯦꯜ, ꯄꯥꯔꯤ ꯄꯨꯔꯤꯒꯤ ꯑꯣꯏꯕ ꯃꯔꯝ ꯑꯃꯗꯤ ꯑꯦꯟꯚꯥꯏꯔꯟꯃꯦꯟꯠꯀꯤ ꯃꯈꯥ ꯄꯣꯜꯂꯤ꯫ ꯑꯗꯨꯕꯨ ꯁꯦꯜ ꯊꯨꯝꯒꯤ ꯑꯣꯏꯕ ꯐꯤꯕꯝ ꯍꯥꯏꯕꯁꯤꯁꯨ ꯑꯍꯜ ꯑꯣꯏꯁꯤꯜꯂꯛꯄꯒꯤ ꯃꯔꯨ ꯑꯣꯏꯕ ꯃꯆꯥꯛ ꯑꯃꯅꯤ꯫ ꯌꯥꯝꯗ꯭ꯔꯕꯗ ꯆꯍꯤ 4ꯗꯪ ꯑꯣꯏꯔꯕꯁꯨ ꯁꯦꯜ ꯊꯨꯝꯒꯤ ꯑꯋꯥꯕ ꯂꯦꯞꯇꯅ ꯃꯥꯌꯣꯛꯅꯕ ꯃꯤꯑꯣꯏꯁꯤꯡꯅ ꯑꯇꯣꯞꯄ ꯃꯤꯑꯣꯏꯁꯤꯡꯗꯒꯤ ꯑꯍꯜ ꯑꯣꯏꯁꯤꯜꯂꯛꯄꯒꯤ ꯈꯣꯡꯖꯦꯜ ꯌꯥꯡꯁꯤꯟꯕ ꯍꯦꯜꯂꯤ ꯍꯥꯏꯕ ꯔꯤꯁꯔꯆ ꯑꯃꯗ ꯈꯪꯕ ꯉꯝꯈ꯭ꯔꯦ꯫ ꯑꯍꯜ ꯑꯣꯏꯁꯤꯜꯂꯛꯄꯒꯤ ꯈꯣꯡꯖꯦꯜ ꯌꯥꯡꯁꯤꯜꯂꯛꯄ ꯍꯥꯏꯕꯁꯤ ꯆꯞ ꯃꯥꯟꯅꯕ ꯆꯍꯤ ꯇꯥꯡꯀꯛꯇ ꯂꯩꯕ ꯑꯇꯣꯞꯄ ꯃꯤꯑꯣꯏꯁꯤꯡꯒ ꯌꯦꯡꯅꯕꯗ ꯄꯥꯡꯒꯜꯒꯤ ꯑꯣꯏꯕ ꯃꯇꯤꯛ ꯃꯌꯥꯏ ꯍꯟꯊꯕ ꯑꯗꯨꯕꯨꯅꯤ꯫ ꯑꯁꯤꯒꯨꯝꯕ ꯃꯤꯑꯣꯏ ꯑꯁꯤ ꯀꯣꯒꯅꯤꯇꯤꯚ ꯐꯪꯁꯟꯁꯨ ꯄꯥꯡꯒꯜꯁꯨ ꯍꯟꯊꯔꯛꯄꯒ ꯂꯣꯏꯅꯅ ꯃꯈꯣꯏꯒꯤ ꯏꯗ ꯏꯟꯐ꯭ꯂꯦꯃꯦꯇꯔꯤ ꯃꯥꯔꯛꯁꯤꯡꯁꯨ ꯍꯦꯟꯒꯠꯂꯛꯄ ꯌꯥꯏ ꯍꯥꯏꯔꯤ꯫ ꯁꯤ ꯔꯤꯑꯦꯛꯇꯤꯚ ꯄ꯭ꯔꯣꯇꯤꯟ ꯑꯃꯗꯤ IL-6 ꯀꯨꯝꯕ ꯏꯟꯐ꯭ꯂꯦꯃꯦꯇꯔꯤ ꯃꯥꯔꯀꯔꯁꯤꯡ ꯋꯥꯡꯕ ꯑꯁꯤ ꯏꯟꯐꯦꯛꯁꯟ ꯑꯃꯗꯤ ꯀꯦꯟꯁꯔꯅꯆꯤꯡꯕ ꯌꯥꯎꯅ ꯈꯨꯗꯣꯡꯊꯤꯕ ꯀꯌꯥꯒ ꯃꯔꯤ ꯂꯩꯅꯩ ꯍꯥꯏꯅ ꯁꯥꯏꯟꯇꯤꯁꯁꯤꯡꯅ ꯍꯥꯏꯔꯤ꯫ ꯑꯍꯜ ꯑꯣꯏꯕ ꯃꯤꯒꯤ ꯃꯁꯤꯡ ꯌꯥꯝꯕ ꯃꯐꯝꯗ ꯑꯅꯥ ꯂꯥꯌꯦꯡꯕꯗ ꯁꯦꯜ ꯀꯥ ꯍꯦꯟꯅ ꯆꯪꯕꯅ ꯑꯍꯜꯁꯤꯡꯕꯨ ꯆꯩꯊꯦꯡ ꯌꯥꯝꯅ ꯄꯤ꯫ ꯃꯔꯨ ꯑꯣꯏꯅ ꯋꯦꯁꯇꯔꯟ ꯁꯣꯁꯥꯏꯇꯤꯗ ꯃꯁꯤ ꯊꯣꯛꯏ꯫ ꯃꯁꯤꯅ ꯃꯔꯝ ꯑꯣꯏꯔꯒ ꯑꯍꯜ ꯑꯣꯏꯔꯕꯁꯨ ꯍꯛꯆꯥꯡ ꯐꯅ ꯂꯩꯕꯒꯤ ꯇꯉꯥꯏ ꯐꯗꯕ ꯑꯗꯨ ꯃꯌꯦꯛ ꯁꯦꯡꯅ ꯍꯦꯟꯒꯠꯂꯛꯂꯤ꯫ ꯗꯦꯟꯃꯥꯔꯛꯀꯤ ꯌꯨꯅꯤꯚꯔꯁꯤꯇꯤ ꯑꯣꯐ ꯀꯣꯄꯦꯟꯍꯦꯖꯟꯒꯤ ꯗꯤꯄꯥꯔꯠꯃꯦꯟꯠ ꯑꯣꯐ ꯄꯕ꯭ꯂꯤꯛ ꯍꯦꯜꯊꯀꯤ ꯔꯤꯁꯔꯆꯔꯁꯤꯡꯅ ꯁꯦꯜ ꯊꯨꯝꯒꯤ ꯑꯋꯥꯕ ꯃꯥꯌꯣꯛꯅꯕꯗ ꯃꯤꯌꯥꯏ ꯆꯜꯂꯕ ꯃꯤꯑꯣꯏꯁꯤꯡꯒ ꯌꯦꯡꯅꯕ ꯃꯇꯝꯗ ꯆꯞ ꯃꯥꯟꯅꯕ ꯆꯍꯤ ꯇꯥꯡꯀꯛꯇ ꯂꯩꯕ ꯁꯦꯜ ꯊꯨꯝꯒꯤ ꯑꯋꯥꯕ ꯃꯥꯌꯣꯛꯅꯕ ꯃꯤꯑꯣꯏꯁꯤꯡ ꯑꯁꯤꯗ ꯆꯩꯊꯦꯡ ꯐꯪꯕꯔꯥ ꯍꯥꯏꯅ ꯊꯤꯖꯤꯟꯕꯒꯤꯗꯃꯛ ꯁ꯭ꯇꯗꯤ ꯑꯃ ꯄꯥꯡꯊꯣꯛꯈꯤ꯫ ꯆꯠꯊꯈꯤꯕ ꯁ꯭ꯇꯗꯤ ꯑꯗꯨꯒꯤ ꯔꯤꯖꯜꯠ ꯑꯁꯤ ꯌꯨꯔꯣꯄꯤꯌꯟ ꯖꯔꯅꯦꯜ ꯑꯣꯐ ꯑꯦꯖꯤꯡ ꯀꯧꯕ ꯖꯔꯅꯦꯜ ꯑꯃꯗ ꯐꯣꯡꯂꯛꯈꯤ꯫ ꯁ꯭ꯇꯗꯤ ꯑꯁꯤꯗ ꯍꯥꯏꯔꯤꯕ ꯁꯦꯜ ꯊꯨꯝꯒꯤ ꯑꯋꯥꯕ ꯃꯥꯌꯣꯛꯅꯕ ꯀꯥꯡꯂꯨꯞ ꯑꯁꯤꯗ ꯌꯥꯎꯔꯤꯕ ꯃꯤꯑꯣꯏꯁꯤꯡ ꯑꯁꯤ ꯁꯦꯟꯊꯣꯛ ꯌꯥꯝꯅ ꯅꯦꯝꯕ ꯀꯥꯡꯕꯨꯅꯤ꯫ ꯃꯁꯤꯗ ꯌꯥꯎꯔꯤꯕꯁꯤ ꯂꯩꯕꯥꯛꯀꯤ ꯑꯦꯚꯔꯦꯖ ꯏꯟꯀꯝꯗꯒꯤ ꯆꯥꯗ 60 ꯍꯦꯟꯕ ꯃꯤꯑꯣꯏꯁꯤꯡꯅꯤ꯫ ꯔꯤꯁꯔꯆꯔꯁꯤꯡ ꯑꯗꯨꯅ ꯃꯤꯌꯥꯏ ꯆꯜꯂꯕ ꯃꯤꯑꯣꯏ 5,575ꯗ ꯁ꯭ꯇꯗꯤ ꯇꯧꯈꯤ꯫ ꯃꯤꯑꯣꯏꯁꯤꯡ ꯑꯗꯨꯒꯤ ꯃꯅꯨꯡꯗ 18%ꯗꯤ 1987ꯗꯒꯤꯅ 2008 ꯐꯥꯎꯕꯗ ꯁꯦꯜ ꯊꯨꯝꯒꯤ ꯑꯋꯥꯕ ꯃꯥꯌꯣꯛꯅꯈꯤꯕꯁꯤꯡꯅꯤ꯫ ꯔꯤꯛꯀꯦ ꯂꯨꯟꯗꯅ ꯂꯨꯆꯤꯡꯕ ꯇꯤꯝ ꯑꯗꯨꯅ ꯆꯧꯀ꯭ꯔꯤꯗ ꯐꯝꯂꯝꯕꯗꯒꯤ ꯍꯧꯒꯠꯂꯛꯄ, ꯈꯨꯠꯄꯥꯏ ꯆꯦꯠꯅ ꯄꯥꯏꯕꯒꯤ ꯆꯥꯡ, ꯆꯣꯡꯕ ꯑꯃꯗꯤ ꯕꯦꯂꯦꯟꯁ ꯌꯥꯎꯅ ꯐꯤꯖꯤꯀꯦꯜ ꯑꯃꯁꯨꯡ ꯀꯣꯒꯅꯤꯇꯤꯚ ꯐꯪꯁꯟ ꯑꯅꯤꯃꯛꯄꯨ ꯀꯨꯞꯅ ꯅꯩꯅꯗꯨꯅ ꯑꯍꯜ ꯑꯣꯏꯁꯤꯜꯂꯛꯄꯒꯤ ꯃꯔꯝꯗ ꯁ꯭ꯇꯗꯤ ꯇꯧꯈꯤ꯫ ꯃꯗꯨꯗ ꯆꯍꯤ 4 ꯅꯠꯇ꯭ꯔꯒ 4ꯗꯒꯤ ꯍꯦꯟꯅ ꯁꯦꯜ ꯊꯨꯝꯒꯤ ꯑꯋꯥꯕ ꯃꯥꯌꯣꯛꯅꯔꯛꯂꯕ ꯃꯤꯑꯣꯏꯁꯤꯡꯗꯤ ꯁꯦꯜ ꯊꯨꯝꯒꯤ ꯑꯋꯥꯕ ꯑꯃꯨꯛꯇ ꯃꯥꯌꯣꯛꯅꯗ꯭ꯔꯤꯕ ꯃꯤꯑꯣꯏꯁꯤꯡꯅ ꯇꯧꯕ ꯉꯝꯕꯒꯤ ꯆꯥꯡ ꯑꯗꯨ ꯌꯧꯅ ꯉꯝꯗꯕ ꯊꯦꯡꯅꯈꯤ꯫ ꯑꯁꯤꯒꯨꯝꯕ ꯁꯦꯜ ꯊꯨꯝꯒꯤ ꯑꯋꯥꯕ ꯃꯥꯌꯣꯛꯅꯕ ꯃꯤꯑꯣꯏꯁꯤꯡ ꯑꯗꯨꯒꯤ ꯏꯗ ꯏꯟꯐ꯭ꯂꯦꯃꯦꯇꯔꯤ ꯃꯥꯔꯀꯔ ꯋꯥꯡꯈꯠꯂꯛꯄꯁꯨ ꯔꯤꯁꯔꯆꯔꯁꯤꯡ ꯑꯗꯨꯅ ꯊꯦꯡꯅꯈꯤ꯫ ꯐꯪꯂꯛꯂꯤꯕ ꯔꯤꯖꯜꯠꯁꯤꯡ ꯑꯗꯨꯅ ꯎꯠꯂꯤ ꯃꯗꯨꯗꯤ ꯁꯦꯜ ꯊꯨꯝꯒꯤ ꯑꯋꯥꯕ ꯑꯗꯨꯗꯒꯤ ꯅꯥꯟꯊꯣꯔꯛꯂꯕꯗꯤ ꯊꯨꯅ ꯑꯍꯜ ꯑꯣꯏꯁꯤꯟꯍꯟꯗꯦ꯫ ꯑꯗꯨꯒ ꯀꯔꯤꯒꯨꯝꯕ ꯑꯋꯥꯕ ꯑꯗꯨ ꯑꯁꯨꯝ ꯃꯥꯌꯣꯛꯅꯗꯨꯅ ꯂꯩꯔꯒꯗꯤ ꯏꯗ CRP level ꯍꯦꯟꯒꯠꯂꯛꯀꯅꯤ꯫ ꯅꯨꯡꯉꯥꯏꯕ ꯋꯥꯐꯝ ꯑꯃꯅ, ꯄꯨꯟꯁꯤꯒꯤ ꯉꯜꯂꯤꯉꯩ ꯇꯥꯡꯀꯛꯇ ꯃꯇꯝ ꯈꯔꯗꯪ ꯁꯦꯜ-ꯊꯨꯝꯒꯤ ꯑꯋꯥꯕ ꯃꯥꯌꯣꯛꯅꯕꯅꯗꯤ ꯊꯨꯅ ꯑꯍꯜ ꯑꯣꯏꯁꯤꯟꯍꯟꯅꯕꯒꯤ ꯈꯨꯗꯝ ꯐꯪꯗꯦ꯫ ꯑꯗꯨꯕꯨ ꯃꯇꯨꯡ ꯇꯥꯔꯛꯄ ꯄꯨꯟꯁꯤꯒꯤ ꯇꯥꯡꯀꯛꯇ ꯁꯦꯟꯊꯣꯛ ꯋꯥꯠꯄꯗꯒꯤ ꯁꯦꯜ-ꯊꯨꯝꯒꯤ ꯑꯋꯥꯕ ꯃꯥꯌꯣꯛꯅꯔꯕꯗꯤ ꯊꯨꯅ ꯑꯍꯜ ꯑꯣꯏꯁꯤꯜꯂꯛꯅꯕꯒꯤ ꯃꯔꯝ ꯑꯃ ꯑꯣꯏ꯫ ꯃꯁꯤꯅ ꯇꯥꯛꯂꯤꯕꯗꯤ ꯅꯍꯥ ꯑꯣꯏꯔꯤꯉꯩ ꯃꯇꯝꯗ ꯂꯥꯏꯔꯤꯛ ꯇꯝꯕ ꯑꯃꯁꯨꯡ ꯃꯇꯝ ꯃꯇꯝꯒꯤ ꯀꯣꯟꯇ꯭ꯔꯦꯛ ꯖꯣꯕꯁꯤꯡ ꯇꯧꯕꯗꯒꯤ ꯁꯦꯜ-ꯊꯨꯝꯒꯤ ꯑꯋꯥꯕ ꯃꯥꯌꯣꯛꯅꯕ ꯑꯁꯤꯗꯤ ꯃꯤꯌꯥꯏ ꯆꯜꯂꯛꯂꯕ ꯃꯇꯝꯗ ꯊꯦꯡꯅꯔꯤꯕ ꯂꯥꯏꯔꯕꯒꯤ ꯈꯨꯗꯣꯡꯆꯥꯗꯕ ꯑꯗꯨꯒꯨꯝꯅ ꯑꯋꯥꯕ ꯃꯥꯌꯣꯛꯅꯗꯦ ꯍꯥꯏꯕꯅꯤ꯫ ꯃꯁꯤꯅ ꯃꯔꯝ ꯑꯣꯏꯔꯒ ꯊꯨꯅ ꯑꯍꯜ ꯑꯣꯏꯁꯤꯟꯍꯟꯕ ꯍꯥꯏꯕꯁꯤ ꯆꯍꯤ ꯃꯇꯥꯡꯒꯁꯨ ꯃꯔꯤ ꯂꯩꯅꯩ ꯍꯥꯏꯕꯁꯨ ꯇꯥꯛꯂꯤ꯫ ꯑꯗꯨꯕꯨ ꯁ꯭ꯇꯗꯤ ꯑꯁꯤ ꯂꯤꯃꯤꯇꯦꯁꯟ ꯈꯔꯗꯤ ꯂꯩꯔꯝꯃꯤ꯫ ꯈꯨꯗꯝ ꯑꯣꯏꯅ, ꯔꯤꯁꯔꯆꯔꯁꯤꯡ ꯑꯗꯨꯅ ꯊꯨꯅ ꯑꯍꯜ ꯑꯣꯏꯁꯤꯜꯂꯛꯅꯕꯒꯤ ꯃꯆꯥꯛ ꯑꯣꯏꯕ ꯑꯇꯣꯞꯄ ꯃꯔꯝꯁꯤꯡꯒꯤ ꯃꯔꯝꯗꯤ ꯈꯟꯅꯈꯤꯗꯦ꯫ ꯃꯆꯥꯛꯁꯤꯡ ꯑꯗꯨꯗꯤ ꯁꯦꯜ-ꯊꯨꯝꯒꯤ ꯈꯨꯗꯣꯡꯆꯥꯗꯕ ꯃꯔꯤ ꯂꯩꯅꯗꯕ, ꯑꯗꯨꯕꯨ ꯃꯗꯨꯅ ꯃꯔꯝ ꯑꯣꯏꯔꯒ ꯄꯨꯟꯁꯤ ꯇꯦꯜꯍꯟꯕ ꯅꯠꯇ꯭ꯔꯒ ꯊꯨꯅ ꯑꯍꯜ ꯑꯣꯏꯁꯤꯟꯍꯟꯕ ꯂꯥꯏꯅꯥ ꯑꯃ ꯅꯥꯔꯛꯄ ꯍꯥꯏꯕꯁꯤꯁꯨ ꯑꯃꯅꯤ꯫ ꯑꯇꯣꯞꯄ ꯋꯥꯐꯝ ꯑꯃꯅ, ꯁ꯭ꯇꯗꯤ ꯑꯗꯨ ꯇꯣꯉꯥꯟ ꯇꯣꯉꯥꯟꯕ ꯁꯣꯁꯥꯏꯇꯤꯁꯤꯡꯒꯤ ꯑꯍꯜꯁꯤꯡꯗ ꯆꯠꯊꯕ ꯅꯠꯇꯦ꯫ ꯗꯦꯟꯃꯥꯔꯛꯇ ꯂꯩꯕ ꯃꯤꯑꯣꯏꯁꯤꯡ ꯈꯛꯇꯗ ꯆꯠꯊꯕ ꯃꯔꯝꯅ ꯃꯥꯂꯦꯝ ꯄꯨꯝꯕꯒꯤ ꯑꯣꯏꯕ ꯃꯤꯠꯌꯦꯡꯗ ꯌꯦꯡꯕ ꯌꯥꯗꯦ꯫ ꯁ꯭ꯇꯗꯤ ꯑꯗꯨꯗ ꯐꯪꯈꯤꯕ ꯏꯚꯤꯗꯦꯟꯁꯁꯤꯡ ꯑꯗꯨꯅ ꯎꯠꯂꯤ ꯃꯗꯨꯗꯤ ꯆꯍꯤ ꯈꯔ ꯈꯛꯇꯪ ꯁꯦꯜ-ꯊꯨꯝꯒꯤ ꯑꯋꯥꯕ ꯃꯥꯌꯣꯛꯅꯕꯒ ꯉꯟꯅ ꯑꯍꯜ ꯑꯣꯏꯁꯤꯟꯍꯟꯕꯒ ꯃꯔꯤ ꯂꯩꯅꯗꯦ꯫ ꯑꯗꯨꯕꯨ ꯆꯍꯤ 4 ꯅꯠꯇ꯭ꯔꯒ 4ꯗꯒꯤ ꯍꯦꯟꯅ ꯁꯦꯜ-ꯊꯨꯝꯒꯤ ꯑꯋꯥꯕ ꯂꯦꯞꯇꯅ ꯃꯥꯌꯣꯛꯅꯔꯕꯗꯤ, ꯃꯤꯑꯣꯏ ꯑꯗꯨꯅ ꯃꯤꯌꯥꯏ ꯆꯜꯂꯛꯄ ꯃꯇꯝꯗ ꯄꯥꯡꯒꯜꯒꯤ ꯑꯣꯏꯕ ꯇꯧꯕ ꯉꯝꯕꯒꯤ ꯆꯥꯡ ꯑꯃꯗꯤ ꯀꯣꯒꯅꯤꯇꯤꯚ ꯐꯪꯁꯟ ꯍꯟꯊꯔꯛꯏ ꯑꯃꯁꯨꯡ ꯏꯟꯐ꯭ꯂꯦꯃꯦꯇꯔꯤ ꯂꯦꯚꯦꯜ ꯋꯥꯡꯈꯠꯂꯛꯏ꯫ ꯔꯤꯀꯦ ꯂꯨꯟꯅ ꯍꯥꯏꯈꯤ ꯃꯗꯨꯗꯤ ꯉꯟꯅ ꯑꯍꯟ ꯑꯣꯏꯔꯕꯗꯤ ꯌꯥꯝꯗ꯭ꯔꯤꯉꯩꯗ ꯍꯛꯆꯥꯡ ꯁꯣꯟꯊꯔꯛꯄꯗꯒꯤ ꯂꯥꯌꯦꯡꯕꯒꯤ ꯆꯥꯡꯁꯨ ꯍꯦꯟꯒꯠꯂꯛꯏ꯫ ꯃꯁꯤꯅ ꯑꯅꯥꯕ ꯃꯤ ꯃꯁꯥꯃꯛ ꯑꯃꯗꯤ ꯈꯨꯟꯅꯥꯏꯗꯁꯨ ꯄꯣꯠꯂꯨꯝ ꯄꯤ꯫ ꯑꯩꯈꯣꯏꯅ ꯊꯤꯖꯤꯟꯕꯗ ꯐꯪꯂꯤꯕ ꯑꯁꯤꯅ ꯁꯦꯜ ꯄꯥꯏꯗꯕ ꯍꯥꯏꯕꯁꯤ ꯊꯨꯅ ꯑꯍꯜ ꯑꯣꯏꯁꯤꯜꯂꯛꯅꯕꯒꯤ ꯑꯆꯧꯕ ꯃꯔꯝ ꯑꯃꯅꯤ ꯍꯥꯏꯕ ꯎꯠꯂꯦ꯫ ꯐꯪꯂꯤꯕ ꯅꯣꯂꯦꯖ ꯑꯁꯤꯅ ꯆꯍꯤ ꯅꯧꯅ ꯑꯍꯜ ꯑꯣꯏꯁꯤꯜꯂꯛꯄꯒꯤ ꯈꯨꯗꯣꯡꯆꯥꯗꯕ ꯃꯥꯌꯣꯛꯅꯗꯅꯕ ꯍꯣꯠꯅꯕꯗ ꯁꯤꯖꯤꯟꯅꯕ ꯌꯥꯒꯅꯤ꯫ ꯁꯦꯜ-ꯊꯨꯝꯒꯤ ꯑꯋꯥꯕꯁꯤꯡ ꯀꯣꯛꯍꯟꯅꯕ ꯍꯣꯠꯅꯕꯗ ꯃꯤꯌꯥꯏ ꯆꯜꯂꯕ ꯃꯤꯑꯣꯏꯁꯤꯡ ꯊꯨꯅ ꯑꯍꯜ ꯑꯣꯏꯁꯤꯜꯂꯛꯄꯒꯤ ꯆꯥꯡ ꯍꯟꯊꯍꯟꯅꯕ ꯄꯥꯝꯕꯩ ꯑꯣꯏꯒꯅꯤ ꯍꯥꯏꯅꯁꯨ ꯔꯤꯁꯔꯆꯔꯁꯤꯡꯅ ꯐꯣꯡꯗꯣꯛꯂꯤ꯫ ꯁꯤꯡꯒꯤ ꯆꯥ ꯊꯛꯄꯅ ꯃꯤꯑꯣꯏꯕꯒꯤ ꯍꯛꯁꯦꯜꯗ ꯄꯤꯕ ꯀꯥꯟꯅꯕꯁꯤꯡ꯫ ꯅꯤꯡꯁꯤꯡꯕ ꯊꯣꯛꯇ꯭ꯔꯕ ꯃꯇꯝꯗꯒꯤ ꯍꯧꯅ ꯁꯤꯡ ꯍꯥꯏꯕꯁꯤ ꯆꯤꯟꯖꯥꯛ ꯑꯣꯏꯅ ꯑꯃꯗꯤ ꯑꯅꯥꯕ ꯂꯥꯌꯦꯡꯕꯒꯤ ꯍꯤꯗꯥꯛ ꯑꯣꯏꯅ ꯁꯤꯖꯤꯟꯅꯗꯨꯅ ꯂꯥꯛꯂꯤ꯫ ꯁꯤꯡꯒꯤ ꯃꯅꯥ, ꯄꯥꯝꯕꯤ ꯅꯠꯇ꯭ꯔꯒ ꯃꯔꯨ ꯑꯁꯤ ꯆꯥꯅ ꯊꯛꯅꯕ ꯃꯊꯦꯜ ꯀꯌꯥꯗ ꯃꯍꯥꯎ ꯍꯦꯟꯒꯠꯅꯕꯒꯤꯗꯃꯛꯁꯨ ꯁꯤꯖꯤꯟꯅꯩ꯫ ꯁꯤꯡꯒꯤ ꯆꯥ ꯊꯛꯄꯅ ꯃꯣꯁꯟ ꯁꯤꯛꯅꯦꯁꯇꯒꯤ ꯍꯧꯔꯒ ꯀꯦꯟꯁꯔꯅꯆꯤꯡꯕ ꯐꯥꯎꯕ ꯉꯥꯛꯊꯣꯛꯄꯗ ꯃꯇꯦꯡ ꯄꯥꯡꯏ꯫ ꯁꯤꯡꯒꯤ ꯆꯥ ꯊꯛꯄꯅ ꯍꯛꯁꯦꯜꯗ ꯄꯤꯕ ꯀꯥꯟꯅꯕ ꯈꯔ ꯈꯪꯃꯤꯟꯅꯁꯤ꯫ ꯑꯍꯥꯟꯕꯗ, ꯃꯣꯁꯟ ꯁꯤꯛꯅꯦꯁ꯫ ꯁ꯭ꯇꯗꯤ ꯑꯃꯅ ꯎꯠꯂꯤ ꯃꯗꯨꯗꯤ ꯁꯤꯡꯅ ꯃꯣꯁꯟ ꯁꯤꯛꯅꯦꯁ ꯍꯟꯊꯍꯟꯕꯗ ꯃꯇꯦꯡ ꯄꯥꯡꯏ꯫ ꯒꯥꯔꯤ ꯇꯣꯡꯕꯗ ꯀꯣꯛ ꯉꯥꯎꯒꯟꯕ ꯂꯩꯔꯒꯗꯤ ꯁꯤꯡ ꯄꯨꯗꯨꯅ ꯆꯠꯄꯗ ꯀꯥꯟꯅꯕ ꯐꯪꯕ ꯌꯥꯏ꯫ ꯑꯅꯤꯁꯨꯕꯗ, ꯀꯦꯃꯣꯊꯦꯔꯥꯄꯤ ꯇꯧꯕꯒꯤ ꯅꯠꯇ꯭ꯔꯒ ꯃꯣꯔꯅꯤꯡ ꯁꯤꯛꯅꯦꯁ ꯇꯧꯕꯒꯤ ꯑꯣꯅꯤꯡꯕ꯫ ꯁꯤꯡꯗ ꯌꯥꯎꯕ ꯚꯣꯂꯦꯇꯥꯏꯜ ꯑꯣꯏꯜ ꯑꯃꯗꯤ ꯖꯤꯟꯖꯔꯣꯜ ꯍꯥꯏꯅ ꯐꯤꯅꯣꯜ ꯀꯝꯄꯥꯎꯟꯁꯤꯡ ꯑꯁꯤꯅꯆꯤꯡꯕ ꯑꯦꯛꯇꯤꯚ ꯀꯝꯄꯣꯅꯦꯟꯠꯁꯤꯡꯅ ꯃꯤꯔꯣꯟꯕꯤ, ꯀꯦꯃꯣꯊꯦꯔꯥꯄꯤ ꯅꯠꯇ꯭ꯔꯒ ꯁꯔꯖꯔꯤ ꯇꯧꯕꯗ ꯑꯣꯅꯤꯡꯕ ꯐꯥꯎꯕ ꯑꯗꯨ ꯐꯍꯟꯕꯗ ꯃꯇꯦꯡ ꯄꯥꯡꯏ ꯍꯥꯏꯅ ꯑꯦꯛꯁꯄꯔꯠ ꯈꯔꯅ ꯊꯥꯖꯔꯤ꯫ ꯑꯣꯄꯔꯦꯁꯟ ꯇꯧꯔꯨꯔꯕ ꯃꯇꯨꯡꯗ ꯁꯤꯡ ꯆꯥꯕ ꯊꯛꯄ ꯇꯧꯒꯦ ꯍꯥꯏꯔꯕꯗꯤ ꯗꯣꯛꯇꯔꯗ ꯍꯥꯟꯅ ꯇꯥꯟꯅꯒꯗꯕꯅꯤ꯫ ꯃꯤꯔꯣꯟꯕꯤ ꯅꯨꯄꯤ ꯅꯠꯇ꯭ꯔꯒ ꯀꯦꯃꯣꯊꯦꯔꯥꯄꯤ ꯇꯧꯔꯤꯕ, ꯑꯣꯅꯤꯡꯕꯒꯤ ꯍꯤꯗꯥꯛ ꯆꯥꯕ ꯌꯥꯗꯕ ꯅꯠꯇ꯭ꯔꯒ ꯆꯥꯕ ꯍꯩꯅꯗꯕ ꯃꯤꯑꯣꯏꯁꯤꯡꯗ ꯑꯣꯅꯤꯡꯗꯅꯕ ꯗ꯭ꯔꯒꯀꯤ ꯃꯍꯨꯠꯇ ꯁꯤꯡꯅ ꯁꯤꯟꯕꯗ ꯀꯥꯟꯅꯕ ꯐꯪꯏ ꯍꯥꯏꯅ ꯔꯤꯁꯔꯆꯔꯁꯤꯡꯅ ꯐꯣꯡꯗꯣꯛꯂꯤ꯫ ꯑꯍꯨꯝꯁꯨꯕꯗ, ꯕ꯭ꯂꯗ ꯄ꯭ꯔꯦꯁꯔ ꯑꯃꯁꯨꯡ ꯍꯥꯔꯠ ꯑꯦꯇꯦꯛ꯫ ꯁꯤꯡ ꯆꯥꯕꯅ ꯍꯥꯔꯠꯀꯤ ꯂꯥꯏꯅꯥꯗꯒꯤ ꯉꯥꯛꯊꯣꯛꯄ ꯉꯝꯃꯤ ꯍꯥꯏꯅ ꯔꯤꯁꯔꯆꯅ ꯎꯠꯂꯤ꯫ ꯁꯤꯡꯅ ꯕ꯭ꯂꯗ ꯄ꯭ꯔꯦꯁꯔ ꯍꯟꯊꯍꯟꯕ, ꯍꯥꯔꯠ ꯑꯦꯇꯦꯛ ꯇꯧꯍꯟꯗꯕ, ꯏ ꯐꯝꯖꯤꯟꯕꯗꯒꯤ ꯉꯥꯛꯊꯣꯛꯄ, ꯊꯕꯥꯛ ꯁꯥꯕ ꯐꯍꯟꯕ, ꯀꯣꯂꯦꯁꯇ꯭ꯔꯣꯜ ꯍꯟꯊꯍꯟꯕ ꯑꯃꯗꯤ ꯏꯒꯤ ꯏꯆꯦꯜ ꯐꯒꯠꯍꯟꯕꯗ ꯃꯇꯦꯡ ꯄꯥꯡꯕ ꯉꯝꯕ ꯌꯥꯏ꯫ ꯃꯔꯤꯁꯨꯕꯗ, ꯍꯛꯆꯥꯡꯒꯤ ꯑꯔꯨꯝꯕ ꯑꯃꯁꯨꯡ ꯕ꯭ꯂꯗ ꯁꯨꯒꯔ ꯀꯟꯇ꯭ꯔꯣꯜ ꯇꯧꯕ꯫ ꯀꯂꯝꯕꯤꯌꯥ ꯌꯨꯅꯤꯚꯔꯁꯤꯇꯤꯗ ꯆꯠꯊꯈꯤꯕ ꯍꯛꯆꯥꯡꯒꯤ ꯑꯔꯨꯝꯕ ꯍꯦꯟꯕ ꯃꯤꯑꯣꯏ 10ꯒꯤ ꯁ꯭ꯇꯗꯤ ꯑꯃꯗ ꯐꯣꯡ ꯐꯣꯡ ꯁꯥꯕ ꯁꯤꯡꯒꯤ ꯆꯥ ꯊꯛꯄꯅ ꯄꯨꯛ ꯊꯜꯂꯒ ꯂꯩꯔꯕꯒꯨꯝ ꯐꯥꯎꯕꯒꯤ ꯆꯥꯡ ꯍꯦꯟꯒꯠꯍꯟꯗꯨꯅ ꯑꯔꯥꯝ ꯈꯧꯔꯥꯡꯕ ꯍꯟꯊꯍꯟꯕ ꯊꯦꯡꯅꯈꯤ꯫ ꯔꯤꯁꯔꯆ ꯑꯗꯨꯒꯤ ꯔꯤꯚ꯭ꯌꯨ ꯑꯃꯅ ꯍꯥꯏꯔꯤ ꯃꯗꯨꯗꯤ ꯍꯛꯆꯥꯡꯒꯤ ꯑꯔꯨꯝꯕ ꯍꯦꯟꯕꯒꯤ ꯐꯤꯚꯝ ꯃꯦꯅꯦꯖ ꯇꯧꯕꯗ ꯁꯤꯡ ꯁꯤꯖꯤꯟꯅꯕ ꯀꯥꯟꯅꯕ ꯌꯥꯏ꯫ ꯁꯤꯡ ꯁꯤꯖꯤꯟꯅꯕꯅ ꯇꯥꯏꯞ 2 ꯗꯥꯏꯕꯤꯇꯤꯁꯅ ꯅꯥꯕ ꯃꯤꯑꯣꯏꯁꯤꯡꯒꯤ ꯏꯗ ꯌꯥꯎꯕ ꯆꯤꯅꯤꯒꯤ ꯆꯥꯡꯒꯤ ꯐꯤꯚꯝ ꯐꯒꯠꯍꯟꯕꯗ ꯃꯇꯦꯡ ꯄꯥꯡꯏ ꯍꯥꯏꯅ ꯔꯤꯁꯔꯆ ꯈꯔꯅ ꯍꯥꯏꯔꯤ꯫ ꯃꯉꯥꯁꯨꯕꯗ, ꯆꯤꯛꯄ ꯅꯥꯕ ꯐꯍꯟꯕ꯫ ꯁꯤꯡ ꯑꯁꯤ ꯆꯍꯤꯆꯥ ꯀꯌꯥꯒꯤ ꯃꯃꯥꯡꯗꯒꯤ ꯍꯧꯅ ꯏꯟꯐ꯭ꯂꯦꯃꯦꯁꯟ ꯐꯍꯟꯕꯒꯤ ꯍꯤꯗꯥꯛ ꯑꯣꯏꯅ ꯁꯤꯖꯤꯟꯅꯔꯛꯂꯤ ꯑꯃꯗꯤ ꯃꯁꯤ ꯀꯥꯟꯅꯩ ꯍꯥꯏꯕꯒꯤ ꯁꯥꯏꯟꯇꯤꯐꯤꯛ ꯏꯚꯤꯗꯦꯟꯁꯁꯨ ꯂꯩꯔꯦ꯫ ꯑꯣꯁꯇꯤꯑꯣꯑꯥꯔꯊ꯭ꯔꯥꯏꯇꯤꯁꯅ ꯃꯔꯝ ꯑꯣꯏꯔꯒ ꯈꯨꯗ ꯅꯥꯕ ꯐꯍꯟꯕꯗꯁꯨ ꯃꯇꯦꯡ ꯄꯥꯡꯏ ꯍꯥꯏꯅ ꯁ꯭ꯇꯗꯤ ꯀꯌꯥꯃꯔꯨꯝꯅ ꯎꯠꯂꯤ꯫ ꯀꯣꯛ ꯆꯤꯛꯄ, ꯊꯥꯒꯤ ꯈꯣꯡꯀꯥꯞ ꯂꯥꯛꯄꯒꯤ ꯄꯨꯛ ꯅꯥꯕ ꯑꯃꯗꯤ ꯑꯇꯣꯞꯄ ꯃꯈꯜꯒꯤ ꯑꯅꯥꯕꯁꯤꯡ ꯍꯟꯊꯍꯟꯕꯗꯁꯨ ꯁꯤꯡꯒꯤ ꯆꯥ ꯊꯛꯄꯅ ꯀꯥꯟꯅꯕ ꯐꯪꯕ ꯌꯥꯏ꯫ ꯇꯔꯨꯛꯁꯨꯕꯗ, ꯏꯝꯃ꯭ꯌꯨꯟ ꯁꯄꯣꯔꯠ ꯑꯃꯁꯨꯡ ꯀꯦꯟꯁꯔꯗꯒꯤ ꯉꯥꯛꯊꯣꯛꯄ꯫ ꯁꯤꯡꯗ ꯌꯥꯎꯕ ꯑꯦꯟꯇꯤꯑꯣꯛꯁꯤꯗꯦꯟꯠꯁꯤꯡꯅ ꯍꯛꯆꯥꯡꯒꯤ ꯏꯝꯃ꯭ꯌꯨꯟ ꯁꯤꯁꯇꯦꯝ ꯀꯟꯈꯠꯍꯟꯕ ꯉꯝꯃꯤ ꯑꯃꯗꯤ ꯁ꯭ꯇ꯭ꯔꯦꯁ ꯍꯟꯊꯍꯜꯂꯤ ꯍꯥꯏꯅ ꯊꯥꯖꯅꯩ꯫ ꯁꯤꯡꯒꯤ ꯐꯣꯡ ꯐꯣꯡ ꯁꯥꯕ ꯆꯥꯒꯤ ꯃꯅꯤꯜ ꯅꯤꯡꯁꯥ ꯍꯣꯟꯖꯤꯟꯕꯗ ꯅꯥꯇꯣꯟ ꯐꯨꯟꯕ ꯑꯃꯗꯤ ꯂꯣꯛ ꯊꯨꯡꯕ ꯅꯠꯇ꯭ꯔꯒ ꯑꯦꯟꯚꯥꯏꯔꯟꯃꯦꯟꯇꯦꯜ ꯑꯦꯂꯔꯖꯤꯅ ꯊꯣꯛꯍꯟꯕ ꯂꯣꯛ ꯊꯨꯡꯕꯅꯆꯤꯡꯕ ꯑꯇꯣꯞꯄ ꯔꯦꯁꯄꯤꯔꯦꯇꯔꯤꯒꯤ ꯈꯨꯗꯣꯡꯆꯥꯗꯕꯁꯤꯡ ꯐꯍꯟꯕꯗꯁꯨ ꯃꯇꯦꯡ ꯄꯥꯡꯏ꯫ ꯁꯤꯡꯅ ꯀꯦꯟꯁꯔ ꯉꯥꯛꯊꯣꯛꯄꯗ ꯃꯇꯦꯡ ꯄꯥꯡꯕ ꯉꯝꯃꯤ ꯍꯥꯏꯅ ꯐꯥꯎꯕ ꯔꯤꯁꯔꯆꯅ ꯎꯠꯂꯤ꯫ ꯂꯦꯕ ꯔꯤꯁꯔꯆ ꯇꯧꯕꯗ ꯁꯤꯡꯅ ꯄꯦꯟꯀ꯭ꯔꯤꯌꯦꯇꯤꯛ ꯀꯦꯟꯁꯔ ꯑꯃꯗꯤ ꯀꯣꯂꯣꯟ ꯀꯦꯟꯁꯔ ꯌꯥꯎꯅ ꯇꯣꯉꯥꯟ ꯇꯣꯉꯥꯟꯕ ꯃꯈꯜꯒꯤ ꯀꯦꯟꯁꯔꯁꯤꯡꯕꯨ ꯐꯥꯏꯠ ꯇꯧꯕ ꯊꯦꯡꯅꯈꯤ꯫ ꯌꯨꯝꯗ ꯁꯤꯡ ꯆꯥꯕ ꯂꯣꯟꯕꯒꯤ ꯃꯑꯣꯡ ꯈꯪꯃꯤꯟꯅꯁꯤ꯫ ꯌꯨꯝꯗ ꯌꯥꯝꯅ ꯂꯥꯏꯅ ꯁꯤꯡ ꯆꯥ ꯂꯣꯟꯕꯒꯤ ꯃꯑꯣꯡ ꯈꯪꯃꯤꯟꯅꯁꯤ꯫ ꯃꯁꯤꯒꯤꯗꯃꯛ ꯃꯊꯧ ꯇꯥꯕꯁꯤꯡꯗꯤ: ꯑꯍꯥꯟꯕꯗ, ꯃꯀꯨ ꯈꯣꯛꯂꯕ ꯇꯒꯠ ꯇꯒꯠ ꯇꯦꯛꯂꯤꯕ ꯄꯅꯥ ꯄꯅꯥ ꯁꯣꯏꯔꯕ ꯁꯤꯡ ꯃꯆꯦꯠ 4ꯗꯒꯤꯅ 6 ꯐꯥꯎꯕ, ꯈꯔ ꯀꯟꯕ ꯄꯥꯝꯂꯒꯁꯨ ꯁ꯭ꯂꯥꯏꯁ ꯈꯔ ꯍꯦꯟꯅ ꯍꯥꯞꯄ ꯌꯥꯏ꯫ ꯑꯅꯤꯁꯨꯕꯗ, ꯏꯁꯤꯡ ꯀꯞ 2꯫ ꯑꯍꯨꯝꯁꯨꯕꯗ, ꯆꯝꯄ꯭ꯔꯥ ꯇꯪꯈꯥꯏ ꯑꯃꯒꯤ ꯃꯍꯤ ꯑꯃꯁꯨꯡ ꯈꯣꯍꯤ꯫ ꯑꯍꯥꯟꯕꯗ ꯁꯤꯡ ꯃꯔꯨ ꯑꯗꯨ ꯇꯛꯇꯨꯅ ꯁꯦꯡꯅ ꯆꯥꯝꯊꯣꯛꯀꯅꯤ꯫ ꯃꯊꯪꯗ ꯃꯀꯨ ꯈꯣꯛꯇꯣꯛꯇꯨꯅ ꯄꯅꯥ ꯄꯅꯥ ꯁꯣꯏꯒꯅꯤ꯫ ꯀꯣꯟ ꯑꯃꯗ ꯏꯁꯤꯡ ꯀꯞ 2 ꯍꯥꯞꯀꯅꯤ꯫ ꯁꯤꯡ ꯑꯁꯣꯏꯕꯁꯤꯡ ꯑꯗꯨ ꯏꯁꯤꯡꯗ ꯍꯥꯞꯂꯕ ꯃꯇꯨꯡꯗ ꯃꯤꯅꯤꯠ 10-20 ꯇꯞꯅ ꯇꯞꯅ ꯁꯧꯍꯟꯒꯅꯤ꯫ ꯁꯧꯍꯟꯕꯒꯤ ꯃꯇꯝ ꯑꯃꯗꯤ ꯁꯤꯡ ꯍꯥꯞꯄꯒꯤ ꯆꯥꯡ ꯑꯗꯨ ꯃꯍꯥꯎ ꯑꯀꯟꯕ ꯄꯥꯝꯕ ꯄꯥꯝꯗꯕꯒꯤ ꯃꯇꯨꯡ ꯏꯟꯅ ꯈꯦꯟꯅꯍꯟꯕ ꯌꯥꯏ꯫ ꯁꯤꯡꯒꯤ ꯆꯥ ꯑꯁꯤ ꯁꯪꯒꯣꯝꯒ ꯂꯣꯏꯅꯅ ꯂꯣꯜꯂꯕꯁꯨ ꯌꯥꯏ꯫ ꯃꯁꯤꯒꯤꯗꯃꯛ ꯏꯁꯤꯡ ꯀꯞ ꯑꯃꯗ ꯁꯤꯡ ꯍꯥꯞꯇꯨꯅ ꯃꯤꯅꯤꯠ 10 ꯂꯣꯜꯂꯕ ꯃꯇꯨꯡꯗ ꯃꯩꯊꯛꯇꯒꯤ ꯊꯥꯡꯊꯔꯒ ꯁꯪꯒꯣꯝ ꯀꯞ ꯑꯃ ꯍꯥꯞꯆꯤꯟꯒꯅꯤ꯫ ꯁꯪꯒꯣꯝ ꯑꯃꯁꯨꯡ ꯁꯤꯡ ꯃꯍꯤ ꯑꯗꯨ ꯃꯤꯅꯤꯠ 5 ꯑꯇꯞꯄ ꯃꯩꯗ ꯁꯧꯍꯟꯒꯅꯤ꯫ ꯑꯁꯨꯝ ꯇꯧꯗꯨꯅ ꯊꯛꯄ ꯌꯥꯔꯦ꯫ ꯁꯥꯏꯗ ꯏꯐꯦꯛꯁꯤꯡꯒꯤ ꯃꯇꯥꯡꯗ ꯈꯪꯃꯤꯟꯅꯁꯤ꯫ ꯁꯤꯡꯒꯤ ꯆꯥ ꯊꯛꯄꯗ ꯁꯥꯏꯗ ꯏꯐꯦꯛ ꯐꯪꯕꯁꯨ ꯌꯥꯏ, ꯑꯗꯨꯕꯨ ꯌꯥꯝꯅ ꯌꯥꯝꯕ ꯆꯥꯡꯗ ꯊꯛꯇ꯭ꯔꯒꯗꯤ ꯈꯨꯗꯣꯡꯆꯥꯗꯕ ꯊꯣꯛꯍꯟꯕ ꯌꯥꯏ꯫ ꯁꯤꯡꯒ ꯃꯔꯤ ꯂꯩꯅꯕ ꯁꯥꯏꯗ ꯏꯐꯦꯛꯁꯤꯡ ꯑꯣꯏꯅ ꯃꯤꯑꯣꯏ ꯑꯌꯥꯝꯕꯅ ꯄꯨꯛ ꯕꯨꯞ ꯕꯨꯞ ꯂꯥꯎꯕ, ꯊꯥꯖꯤꯟ ꯁꯧꯒꯠꯄ ꯑꯃꯗꯤ ꯑꯣꯅꯤꯡꯕ ꯐꯥꯎꯕꯒꯤ ꯔꯤꯄꯣꯔꯠ ꯂꯩ꯫ ꯁꯤꯡ ꯆꯥꯕꯅ ꯕ꯭ꯂꯗ ꯄ꯭ꯔꯦꯁꯔ ꯍꯟꯊꯍꯟꯕ ꯌꯥꯕ ꯑꯃꯗꯤ ꯏꯒꯤ ꯃꯍꯤ ꯂꯥꯡꯊꯣꯛꯍꯟꯕꯒꯤ ꯏꯐꯦꯛ ꯂꯩꯕ ꯃꯔꯝꯅ ꯕ꯭ꯂꯗ ꯊꯤꯅꯔ ꯍꯤꯗꯥꯛ ꯅꯠꯇ꯭ꯔꯒ ꯕ꯭ꯂꯗ ꯄ꯭ꯔꯦꯁꯔꯒꯤ ꯍꯤꯗꯥꯛ ꯆꯥꯔꯤꯕ ꯃꯤꯑꯣꯏꯁꯤꯡꯅ ꯑꯍꯦꯟꯕ ꯁꯤꯡ ꯆꯥꯕ ꯊꯛꯄ ꯇꯧꯗ꯭ꯔꯤꯉꯩꯗ ꯗꯣꯛꯇꯔꯗ ꯍꯥꯟꯅ ꯍꯪꯒꯗꯕꯅꯤ꯫ ꯇ꯭ꯔꯥꯟꯁꯖꯦꯟꯗꯔ ꯅꯨꯄꯥꯁꯤꯡꯒꯤ ꯄꯨꯛꯅꯤꯡ ꯋꯥꯈꯜꯒꯤ ꯍꯛꯁꯦꯜ꯫ ꯇ꯭ꯔꯥꯟꯁꯖꯦꯟꯗꯔ ꯅꯨꯄꯥꯁꯤꯡꯅ ꯇꯣꯞ ꯇꯣꯞꯄ ꯃꯈꯜꯒꯤ ꯄꯨꯛꯅꯤꯡ ꯋꯥꯈꯜꯒꯤ ꯑꯣꯏꯕ ꯈꯨꯗꯣꯡꯆꯥꯗꯕ ꯀꯌꯥ ꯃꯥꯌꯣꯛꯅꯩ꯫ ꯄꯨꯛꯅꯤꯡ ꯋꯥꯈꯜꯒꯤ ꯑꯅꯥꯕ ꯈꯔꯗꯤ ꯇ꯭ꯔꯥꯟꯁꯖꯦꯟꯗꯔ ꯅꯨꯄꯥꯁꯤꯡꯗꯅ ꯍꯦꯟꯅ ꯀꯃꯟ ꯑꯣꯏꯅ ꯃꯥꯌꯣꯛꯅꯩ꯫ ꯍꯣꯔꯃꯣꯟ ꯊꯦꯔꯥꯄꯤ ꯌꯥꯎꯅ ꯂꯥꯌꯦꯡꯁꯤꯡ ꯆꯠꯊꯕꯅ ꯃꯈꯣꯏꯅ ꯊꯦꯡꯅꯔꯤꯕ ꯄꯨꯛꯅꯤꯡ ꯋꯥꯈꯜꯒꯤ ꯈꯨꯗꯣꯡꯆꯥꯗꯕ ꯑꯗꯨꯗꯒꯤ ꯄꯣꯊꯥꯍꯟꯕꯗ ꯃꯇꯦꯡ ꯄꯥꯡꯕ ꯉꯝꯕ ꯌꯥꯏ꯫ ꯃꯈꯣꯏꯅ ꯊꯦꯡꯅꯔꯤꯕ ꯈꯨꯗꯣꯡꯆꯥꯗꯕꯁꯤꯡ ꯑꯃꯗꯤ ꯃꯈꯣꯏꯕꯨ ꯀꯔꯝꯅ ꯁꯄꯣꯔꯠ ꯇꯧꯒꯗꯒꯦ ꯍꯥꯏꯕꯒꯤ ꯃꯇꯥꯡꯗ ꯈꯪꯃꯤꯟꯅꯁꯤ꯫ American Journal of Preventive Medicineꯗ ꯄꯕ꯭ꯂꯤꯁ ꯇꯧꯈꯤꯕ ꯁ꯭ꯇꯗꯤ ꯑꯃꯅ ꯀꯣꯂꯦꯖ ꯇꯝꯂꯤꯕ ꯆꯍꯤ ꯇꯥꯡꯀꯛꯀꯤ ꯃꯤꯑꯣꯏꯁꯤꯡꯗꯅ ꯁꯤꯁꯖꯦꯟꯗꯔ ꯑꯣꯏꯕ, ꯍꯥꯏꯕꯗꯤ ꯄꯣꯛꯂꯛꯄꯗꯒꯤ ꯃꯁꯥꯒꯤ ꯑꯣꯏꯖꯔꯛꯄ ꯖꯦꯟꯗꯔ ꯑꯗꯨ ꯑꯗꯨꯝ ꯑꯣꯏꯖꯕ ꯃꯤꯑꯣꯏꯁꯤꯡ ꯑꯃꯁꯨꯡ ꯖꯦꯟꯗꯔ ꯃꯥꯏꯅꯣꯔꯤꯇꯤ ꯑꯣꯏꯕ ꯃꯤꯑꯣꯏꯁꯤꯡ ꯑꯅꯤꯒꯤ ꯃꯦꯟꯇꯦꯜ ꯍꯦꯜꯊ ꯃꯥꯔꯛꯁꯤꯡꯗ ꯂꯩꯕ ꯈꯦꯟꯅꯕ ꯑꯗꯨꯒꯤ ꯃꯔꯝꯗ ꯄꯜꯂꯤ꯫ ꯃꯁꯤꯗ ꯖꯦꯟꯗꯔ ꯃꯥꯏꯅꯣꯔꯤꯇꯤ ꯍꯥꯏꯔꯤꯕ ꯑꯁꯤ ꯃꯁꯥꯒꯤ ꯄꯣꯛꯂꯛꯄꯗ ꯌꯥꯎꯖꯔꯛꯄ ꯖꯦꯟꯗꯔ ꯑꯗꯨꯒꯤ ꯃꯊꯛꯇ ꯑꯇꯣꯞꯄ ꯖꯦꯟꯗꯔ ꯑꯃ ꯑꯣꯏꯔꯕ ꯃꯤꯑꯣꯏꯁꯤꯡ ꯑꯗꯨꯕꯨꯅꯤ꯫ ꯄꯨꯛꯅꯤꯡ ꯋꯥꯈꯜꯒꯤ ꯑꯅꯥꯕꯁꯤꯡ ꯊꯦꯡꯅꯕꯒꯤ ꯆꯥꯡ ꯑꯁꯤ ꯖꯦꯟꯗꯔ ꯃꯥꯏꯅꯣꯔꯤꯇꯤꯒꯤ ꯃꯅꯨꯡ ꯆꯟꯕ ꯃꯤꯑꯣꯏꯁꯤꯡꯗꯅ ꯌꯥꯝꯅ ꯋꯥꯡꯕ ꯍꯦꯜꯂꯤ꯫ ꯁ꯭ꯇꯗꯤ ꯑꯁꯤꯒꯤ ꯃꯇꯨꯡ ꯏꯟꯅ, ꯁꯤꯁꯖꯦꯟꯗꯔꯁꯤꯡꯒ ꯌꯦꯡꯅꯕꯗ ꯖꯦꯟꯗꯔ ꯃꯥꯏꯅꯣꯔꯤꯇꯤꯒꯤ ꯃꯅꯨꯡ ꯆꯟꯕ ꯃꯤꯑꯣꯏꯁꯤꯡꯅ ꯄꯨꯛꯅꯤꯡ ꯋꯥꯈꯜꯒꯤ ꯑꯅꯥꯕ ꯌꯥꯝꯗ꯭ꯔꯕꯗ ꯑꯃꯇꯪ ꯑꯣꯏꯔꯕꯁꯨ ꯊꯦꯡꯅꯕ ꯌꯥꯕꯒꯤ ꯆꯥꯡ ꯁꯔꯨꯛ ꯃꯔꯤ ꯍꯦꯟꯅ ꯍꯦꯜꯂꯤ ꯍꯥꯏꯔꯤ꯫ ꯃꯈꯣꯏꯗ ꯊꯦꯡꯅꯕ ꯌꯥꯕꯒꯤ ꯑꯣꯏꯊꯣꯛꯄ ꯂꯩꯕ ꯄꯨꯛꯅꯤꯡ ꯋꯥꯈꯜꯒꯤ ꯑꯅꯥꯕꯁꯤꯡꯒꯤ ꯃꯅꯨꯡꯗ ꯗꯤꯄ꯭ꯔꯦꯁꯟ, ꯑꯦꯟꯖꯥꯏꯇꯤ, ꯃꯁꯥꯅ ꯃꯁꯥꯕꯨ ꯁꯣꯛꯍꯟꯖꯕ, ꯆꯥꯕ ꯊꯛꯄꯒ ꯃꯔꯤ ꯂꯩꯅꯕ ꯗꯤꯁꯑꯣꯔꯗꯔ, ꯁꯨꯁꯥꯏꯗꯀ ꯃꯔꯤ ꯂꯩꯅꯕ ꯋꯥꯈꯜ ꯅꯠꯇ꯭ꯔꯒ ꯁꯨꯁꯥꯏꯗ ꯇꯧꯅꯤꯡꯕ ꯄꯣꯛꯄ ꯑꯁꯤꯅꯆꯤꯡꯕ ꯌꯥꯎꯏ ꯍꯥꯏꯔꯤ꯫ ꯁ꯭ꯇꯗꯤ ꯑꯁꯤꯒ ꯃꯥꯟꯅꯕ BMC public ꯍꯦꯜꯊꯇ ꯄꯕ꯭ꯂꯤꯁ ꯇꯧꯈꯤꯕ ꯁ꯭ꯇꯗꯤ ꯑꯃꯅꯁꯨ ꯇ꯭ꯔꯥꯟꯁꯖꯦꯟꯗꯔꯁꯤꯡ ꯂꯥꯏꯐ ꯁꯦꯇꯤꯁꯐꯦꯛꯁꯟ ꯍꯟꯊꯔꯛꯄ ꯑꯃꯗꯤ ꯉꯥꯏꯇꯣꯝ ꯇꯥꯕꯒꯤ ꯅꯨꯡꯉꯥꯏꯇꯕ ꯐꯥꯎꯕꯒꯤ ꯈꯨꯗꯝꯁꯤꯡ ꯍꯦꯟꯒꯠꯂꯛꯄꯅꯆꯤꯡꯕ ꯊꯦꯡꯅꯕ ꯌꯥꯕꯒꯤ ꯆꯥꯡ ꯋꯥꯡꯏ ꯍꯥꯏꯕ ꯊꯦꯡꯅꯈꯤ꯫ ꯑꯇꯩ ꯃꯤꯑꯣꯏ ꯀꯥꯡꯂꯨꯞꯁꯤꯡꯗꯒꯤ ꯇ꯭ꯔꯥꯟꯁꯖꯦꯟꯗꯔꯁꯤꯡꯅ ꯍꯦꯟꯅ ꯄꯨꯛꯅꯤꯡ ꯋꯥꯈꯜꯒꯤ ꯑꯣꯏꯕ ꯈꯨꯗꯣꯡꯆꯥꯗꯕ ꯊꯦꯡꯅꯕꯒꯤ ꯃꯆꯥꯛ ꯀꯌꯥꯃꯔꯨꯝ ꯂꯩ꯫ ꯁꯨꯞꯅ ꯌꯦꯡꯕꯗ, ꯁꯦꯛꯁꯨꯑꯦꯜ ꯑꯣꯔꯤꯑꯦꯟꯇꯦꯁꯟ ꯑꯃꯁꯨꯡ ꯖꯦꯟꯗꯔ ꯑꯥꯏꯗꯦꯟꯇꯤꯇꯤꯒꯤ ꯃꯇꯥꯡꯗ ꯁꯤꯁꯖꯦꯟꯗꯔꯁꯤꯡꯗꯒꯤ ꯇ꯭ꯔꯥꯟꯁꯖꯦꯟꯗꯔꯁꯤꯡꯅ ꯄꯨꯟꯁꯤ ꯆꯨꯞꯄꯒꯤ ꯑꯣꯏꯕ ꯁ꯭ꯇ꯭ꯔꯦꯁꯁꯤꯡ ꯊꯦꯡꯅꯕꯒꯤ ꯆꯥꯡ ꯍꯦꯜꯂꯤ꯫ ꯍꯥꯏꯔꯤꯕ ꯁ꯭ꯇ꯭ꯔꯦꯁꯁꯤꯡ ꯑꯗꯨꯒꯤ ꯃꯅꯨꯡꯗ ꯏꯃꯨꯡ ꯃꯅꯨꯡꯅ ꯔꯤꯖꯦꯛ ꯇꯧꯕꯤꯕ, ꯅꯨꯡꯁꯤꯖꯕ ꯃꯤꯑꯣꯏꯁꯤꯡꯅ ꯔꯤꯖꯦꯛ ꯇꯧꯕꯤꯕ, ꯃꯁꯥꯒꯤ ꯆꯥꯎꯊꯣꯛꯆꯕ ꯍꯟꯊꯔꯛꯄ, ꯈꯨꯗꯣꯡꯆꯥꯗꯕ ꯅꯠꯇ꯭ꯔꯒ ꯑꯋꯥꯕ ꯃꯥꯌꯣꯛꯅꯕꯒꯤ ꯁ꯭ꯀꯤꯜ ꯅꯦꯝꯕ, ꯕꯣꯗꯤ ꯏꯃꯦꯖ ꯏꯁꯨ ꯂꯩꯕ, ꯁꯦꯛꯁꯨꯑꯦꯜ ꯁꯦꯇꯤꯁꯐꯦꯛꯁꯟ ꯋꯥꯠꯄ ꯑꯃꯗꯤ ꯑꯦꯚꯣꯏꯗꯦꯟꯠ ꯕꯤꯍꯦꯕꯤꯌꯔ ꯑꯁꯤꯅꯆꯤꯡꯕ ꯌꯥꯎꯕ ꯌꯥꯏ꯫ ꯑꯁꯤꯒꯨꯝꯕ ꯁ꯭ꯇ꯭ꯔꯦꯁꯁꯤꯡ ꯑꯁꯤ ꯄꯨꯟꯁꯤ ꯆꯨꯞꯄ ꯊꯦꯡꯅꯕꯒꯤ ꯏꯐꯦꯛꯅ ꯄꯨꯛꯅꯤꯡ ꯋꯥꯈꯜꯒꯤ ꯍꯛꯁꯦꯜꯗ ꯑꯀꯥꯏꯕ ꯄꯤꯕ ꯌꯥꯏ꯫ ꯂꯣꯟꯂꯤꯅꯦꯁ, ꯍꯥꯏꯕꯗꯤ ꯉꯥꯏꯇꯣꯝ ꯇꯥꯕꯒꯤ ꯅꯨꯡꯉꯥꯏꯇꯕ ꯐꯥꯎꯕꯅꯁꯨ ꯄꯨꯛꯅꯤꯡ ꯋꯥꯈꯜꯒꯤ ꯑꯣꯏꯕ ꯈꯨꯗꯣꯡꯆꯥꯗꯕꯁꯤꯡ ꯊꯦꯡꯅꯍꯟꯅꯕꯒꯤ ꯃꯆꯥꯛ ꯑꯃ ꯑꯣꯏꯕ ꯌꯥꯏ꯫ ꯖꯔꯅꯦꯜ ꯑꯣꯐ ꯀ꯭ꯂꯤꯅꯤꯀꯦꯜ ꯃꯦꯗꯤꯁꯤꯟꯗ ꯄꯕ꯭ꯂꯤꯁ ꯇꯧꯈꯤꯕ ꯁ꯭ꯇꯗꯤ ꯑꯃꯗ ꯍꯥꯏꯈꯤ ꯃꯗꯨꯗꯤ ꯁꯣꯁꯤꯑꯦꯜ ꯂꯣꯟꯂꯤꯅꯦꯁ ꯍꯥꯏꯕꯁꯤꯅ ꯇ꯭ꯔꯥꯟꯁꯖꯦꯟꯗꯔꯁꯤꯡꯗ ꯄꯨꯛꯅꯤꯡ ꯋꯥꯈꯜꯒꯤ ꯈꯨꯗꯣꯡꯆꯥꯗꯕ ꯂꯩꯔꯛꯂꯦ ꯍꯥꯏꯕ ꯈꯪꯅꯕ ꯃꯔꯨꯑꯣꯏꯕ ꯃꯆꯥꯛꯅꯤ꯫ ꯇ꯭ꯔꯥꯟꯁꯖꯦꯟꯗꯔ ꯅꯨꯄꯥꯁꯤꯡꯅ ꯔꯣꯃꯥꯟꯇꯤꯛ ꯂꯣꯟꯂꯤꯅꯦꯁ ꯍꯥꯏꯕꯁꯤꯅ ꯈ꯭ꯋꯥꯏꯗꯒꯤ ꯑꯆꯧꯕ ꯐꯦꯛꯇꯔ ꯑꯃ ꯑꯣꯏꯔꯤ꯫ ꯂꯣꯟꯂꯤꯅꯦꯁꯀꯤ ꯆꯥꯡ ꯋꯥꯡꯕꯒꯤ ꯃꯇꯤꯛ ꯄꯨꯛꯅꯤꯡ ꯋꯥꯈꯜꯒꯤ ꯍꯛꯁꯦꯜꯗ ꯁꯣꯛꯄꯒꯤ ꯆꯥꯡ ꯍꯦꯜꯂꯤ ꯍꯥꯏꯅ ꯁ꯭ꯇꯗꯤ ꯑꯗꯨꯅ ꯎꯠꯂꯤ꯫ ꯁꯣꯁꯥꯏꯇꯦꯜ ꯑꯦꯛꯁꯄꯦꯛꯇꯦꯁꯟꯁꯤꯡꯅꯁꯨ ꯍꯤꯔꯝ ꯑꯁꯤꯗ ꯊꯧꯗꯥꯡ ꯂꯧꯕ ꯌꯥꯏ꯫ ꯖꯦꯟꯗꯔ ꯑꯦꯛꯁꯄ꯭ꯔꯦꯁꯟꯗ ꯈꯨꯟꯅꯥꯏꯅ ꯌꯦꯡꯕ ꯃꯤꯠꯌꯦꯡ ꯑꯁꯤ ꯃꯐꯝ ꯑꯃꯒ ꯃꯐꯝ ꯑꯃꯒ ꯌꯥꯝꯅ ꯆꯥꯎꯅ ꯈꯦꯠꯅꯩ꯫ ꯃꯁꯤꯅ ꯃꯔꯝ ꯑꯣꯏꯔꯒ ꯇ꯭ꯔꯥꯟꯁꯖꯦꯟꯗꯔ ꯅꯨꯄꯥꯁꯤꯡꯅ ꯄꯨꯟꯁꯤ ꯆꯨꯞꯄꯒꯤ ꯑꯣꯏꯅ ꯗꯤꯁꯀ꯭ꯔꯤꯃꯤꯅꯦꯁꯟ ꯃꯥꯌꯣꯛꯅꯕ ꯌꯥꯏ꯫ ꯃꯈꯣꯏꯅ ꯄꯣꯁꯤꯕꯜ ꯚꯥꯏꯑꯣꯂꯦꯟꯁ, ꯄꯔꯁꯣꯅꯦꯜ ꯄ꯭ꯔꯤꯖꯨꯗꯤꯁ ꯑꯃꯗꯤ ꯁꯣꯁꯤꯌꯦꯜ ꯁ꯭ꯇꯤꯒꯃꯥꯅꯆꯤꯡꯕ ꯃꯥꯌꯣꯛꯅꯕ ꯌꯥꯏ꯫ ꯊꯦꯡꯅꯔꯤꯕ ꯁ꯭ꯇꯤꯒꯃꯥꯁꯤꯡ ꯑꯗꯨꯅ ꯃꯔꯝ ꯑꯣꯏꯔꯒ ꯃꯈꯣꯏꯅ ꯊꯦꯡꯅꯔꯤꯕ ꯄꯨꯛꯅꯤꯡ ꯋꯥꯈꯜꯒꯤ ꯈꯨꯗꯣꯡꯆꯥꯗꯕꯁꯤꯡ ꯑꯗꯨꯅ ꯃꯔꯝ ꯑꯣꯏꯔꯒ ꯐꯣꯡꯗꯣꯛꯀꯗꯕ ꯑꯃꯗꯤ ꯃꯇꯦꯡ ꯂꯧꯒꯗꯕꯗꯨ ꯉꯝꯒꯟꯗꯦ꯫ ꯑꯁꯨꯝꯅ ꯇꯨꯃꯤꯟꯅ ꯈꯥꯡꯖꯤꯜꯂꯒ ꯂꯩꯁꯤꯟꯕ ꯑꯁꯤꯅ ꯃꯈꯣꯏꯕꯨ ꯑꯇꯣꯞꯄꯗꯒꯤ ꯁꯄꯣꯔꯠ ꯂꯧꯒꯗꯕ ꯑꯗꯨ ꯆꯥꯡ ꯍꯟꯊꯍꯜꯂꯤ ꯑꯃꯗꯤ ꯃꯇꯦꯡ ꯃꯊꯧ ꯇꯥꯕꯒꯤ ꯆꯥꯡ ꯑꯗꯨ ꯍꯦꯟꯒꯠꯍꯜꯂꯤ꯫ ꯑꯁꯤꯒꯨꯝꯕ ꯀꯥꯈꯜ ꯑꯁꯤꯗꯒꯤ ꯅꯥꯟꯊꯣꯔꯛꯄ ꯉꯝꯗꯗꯨꯅ ꯍꯦꯟꯅ ꯍꯦꯟꯅ ꯐꯤꯕꯝ ꯁꯣꯛꯆꯤꯜꯍꯜꯂꯤ꯫ ꯏꯁꯨꯁꯤꯡ ꯑꯁꯤ ꯂꯥꯌꯦꯡ ꯊꯣꯛꯇꯅ ꯊꯝꯕꯅ ꯄꯨꯛꯅꯤꯡ ꯋꯥꯈꯜꯒꯤ ꯐꯤꯕꯝ ꯍꯦꯟꯅ ꯍꯦꯟꯅ ꯁꯣꯛꯆꯤꯜꯍꯜꯂꯤ꯫ ꯑꯗꯨꯒ ꯈꯔ ꯍꯦꯟꯅ ꯐꯤꯕꯝ ꯁꯣꯛꯄ ꯀꯦꯁꯁꯤꯡꯗꯅ ꯗꯤꯞ ꯗꯤꯄ꯭ꯔꯦꯁꯟ ꯅꯠꯇ꯭ꯔꯒ ꯁꯨꯁꯥꯏꯗ ꯐꯥꯎꯕꯒꯤ ꯊꯥꯛ ꯌꯧꯍꯜꯂꯤ꯫ ꯃꯦꯟꯇꯦꯜ ꯍꯦꯜꯊ ꯏꯁꯨꯁꯤꯡꯅ ꯇ꯭ꯔꯥꯟꯁꯖꯦꯟꯗꯔ ꯅꯨꯄꯥꯁꯤꯡꯕꯨ ꯑꯇꯣꯞꯄ ꯃꯤꯑꯣꯏꯁꯤꯡꯒ ꯃꯥꯟꯅꯗꯕ ꯃꯑꯣꯡꯗ ꯁꯣꯛꯍꯟꯕ ꯌꯥꯏ꯫ ꯃꯔꯨꯑꯣꯏꯅ ꯃꯈꯣꯏ ꯑꯗꯨ ꯖꯦꯟꯗꯔ ꯑꯦꯐꯔꯃꯤꯡ ꯇ꯭ꯔꯤꯠꯃꯦꯟꯠꯁꯤꯡ, ꯍꯥꯏꯕꯗꯤ ꯃꯁꯥꯒꯤ ꯖꯦꯟꯗꯔ ꯃꯁꯛ ꯈꯪꯖꯅꯕ ꯑꯃꯗꯤ ꯌꯥꯖꯕꯒꯤ ꯇ꯭ꯔꯤꯠꯃꯦꯟꯠ ꯐꯪꯕꯒꯤ ꯈꯨꯗꯣꯡꯆꯥꯕ ꯂꯩꯇ꯭ꯔꯒꯗꯤ ꯈꯦꯟꯅꯕ ꯑꯗꯨ ꯍꯦꯟꯅ ꯃꯌꯦꯛ ꯁꯦꯡꯕ ꯌꯥꯏ꯫ ꯑꯇꯣꯞꯄ ꯂꯥꯌꯦꯡꯁꯤꯡꯗ ꯀꯥꯟꯅꯕ ꯐꯪꯗ꯭ꯔꯒꯗꯤ ꯖꯦꯟꯗꯔꯕꯨ ꯃꯌꯦꯛ ꯁꯦꯡꯅ ꯃꯁꯛ ꯈꯪꯍꯟꯕ ꯇ꯭ꯔꯤꯠꯃꯦꯟꯠꯅ ꯁꯤꯝꯇꯝꯁꯤꯡ ꯅꯦꯝꯊꯔꯛꯄꯗ ꯃꯇꯦꯡ ꯄꯥꯡꯕ ꯉꯝꯕ ꯌꯥꯏ꯫ ꯂꯣꯏꯅꯕ ꯇꯤꯟꯅꯕ ꯃꯃꯥꯟꯅꯕꯁꯤꯡꯗꯒꯤꯕꯨ ꯑꯣꯏꯔꯕꯁꯨ, ꯏꯃꯨꯡ ꯃꯅꯨꯡꯗꯒꯤꯕꯨ ꯑꯣꯏꯔꯕꯁꯨ, ꯅꯠꯇ꯭ꯔꯒ ꯃꯤꯌꯥꯝꯗꯒꯤꯕꯨ ꯑꯣꯏꯔꯕꯁꯨ, ꯃꯤꯑꯣꯏ ꯑꯗꯨꯒꯤ ꯖꯦꯟꯗꯔ ꯑꯥꯏꯗꯦꯟꯇꯤꯇꯤ ꯑꯗꯨ ꯃꯁꯛ ꯈꯪꯕꯤꯕꯒ ꯂꯣꯏꯅꯅ ꯃꯗꯨꯕꯨ ꯌꯥꯕꯤꯕ ꯍꯥꯏꯕꯁꯤ ꯃꯈꯣꯏꯒꯤ ꯄꯨꯛꯅꯤꯡ ꯋꯥꯈꯜꯒꯤ ꯐꯤꯕꯝ ꯐꯒꯠꯂꯛꯅꯕꯒꯤ ꯌꯥꯝꯅ ꯆꯥꯎꯕ ꯈꯣꯡꯊꯥꯡ ꯑꯃ ꯑꯣꯏꯕ ꯌꯥꯏ꯫ ꯃꯤꯑꯣꯏ ꯑꯃꯅ ꯃꯁꯥꯒꯤ ꯍꯥꯟꯅ ꯃꯌꯥꯝꯅ ꯎꯔꯝꯕ ꯃꯄꯥꯟ ꯊꯣꯡꯒꯤ ꯑꯣꯏꯕ ꯖꯦꯟꯗꯔ ꯑꯗꯨꯗꯒꯤ ꯅꯨꯡꯒꯤ ꯑꯣꯏꯕ ꯖꯦꯟꯗꯔ ꯑꯥꯏꯗꯦꯟꯇꯤꯇꯤꯒꯤ ꯃꯇꯨꯡ ꯏꯟꯅ ꯃꯑꯣꯡ ꯃꯇꯧꯗ ꯑꯣꯜꯂꯛꯄꯒꯤ ꯊꯧꯑꯣꯡꯕꯨ ꯖꯦꯟꯗꯔ ꯇ꯭ꯔꯥꯟꯖꯤꯁꯟ ꯀꯧꯏ꯫ ꯇ꯭ꯔꯥꯟꯁꯖꯦꯟꯗꯔꯁꯤꯡꯅ ꯇ꯭ꯔꯥꯟꯖꯤꯁꯟꯒꯤ ꯃꯇꯝꯗ ꯀꯔꯤ ꯀꯔꯤ ꯈꯨꯗꯣꯡꯆꯥꯗꯕ ꯃꯥꯌꯣꯛꯅꯕꯒꯦ ꯍꯥꯏꯕꯁꯤ ꯃꯈꯣꯏꯒꯤ ꯃꯔꯨꯞ ꯑꯃ ꯑꯣꯏꯅ ꯅꯠꯇ꯭ꯔꯒ ꯏꯃꯨꯡ ꯃꯅꯨꯡꯒꯤ ꯃꯤꯑꯣꯏ ꯑꯃ ꯑꯣꯏꯅ ꯂꯥꯝꯕꯗ ꯋꯥꯅ ꯊꯣꯛꯄ ꯌꯥꯏ꯫ ꯃꯁꯤꯒꯤ ꯄ꯭ꯔꯣꯁꯦꯁ ꯅꯠꯇ꯭ꯔꯒ ꯇꯥꯡꯀꯛ ꯑꯁꯤꯗ ꯇ꯭ꯔꯥꯟꯁꯖꯦꯟꯗꯔ ꯑꯃꯅ ꯀꯔꯤ ꯈꯨꯗꯣꯡꯆꯥꯗꯕꯁꯤꯡ ꯃꯥꯌꯣꯛꯅꯕꯒꯦ ꯍꯥꯏꯕꯁꯤ ꯁꯤꯁꯖꯦꯟꯗꯔ ꯑꯣꯏꯕ ꯃꯤꯑꯣꯏ ꯑꯃꯅ ꯀꯩꯗꯧꯅꯨꯡꯗ ꯃꯄꯨꯡ ꯐꯥꯅ ꯈꯪꯕ ꯉꯝꯂꯣꯏ꯫ ꯃꯔꯨꯑꯣꯏꯅ ꯍꯥꯏꯔꯤꯕ ꯇꯥꯡꯀꯛ ꯑꯁꯤꯗ ꯃꯈꯣꯏꯒꯤ ꯃꯔꯨꯞ ꯃꯄꯥꯡꯁꯤꯡ ꯑꯃꯗꯤ ꯏꯃꯨꯡ ꯃꯅꯨꯡꯒꯤ ꯃꯤꯑꯣꯏꯁꯤꯡꯅ ꯃꯈꯣꯏꯕꯨ ꯌꯥꯝꯅ ꯁꯄꯣꯔꯠ ꯇꯧꯕꯤꯅꯕ ꯍꯣꯠꯅꯕꯗ ꯌꯥꯝꯅ ꯃꯔꯨ ꯑꯣꯏ꯫ ꯃꯈꯣꯏꯕꯨ ꯁꯄꯣꯔꯠ ꯇꯧꯕꯗ ꯂꯧꯕ ꯊꯧꯗꯥꯡꯁꯤꯡꯒꯤ ꯁꯔꯨꯛ ꯑꯃ ꯑꯣꯏꯅ ꯇꯧꯕ ꯌꯥꯕꯁꯤꯡꯗꯤ, ꯑꯍꯥꯟꯕꯗ, ꯇ꯭ꯔꯥꯟꯁꯖꯦꯟꯗꯔꯒꯤ ꯏꯁꯨꯁꯤꯡ ꯑꯃꯗꯤ ꯁꯣꯂꯨꯁꯟꯁꯤꯡꯒꯤ ꯃꯇꯥꯡꯗ ꯃꯄꯨꯡ ꯐꯥꯅ ꯈꯪꯕ꯫ ꯑꯅꯤꯁꯨꯕꯗ, ꯃꯈꯣꯏꯗ ꯀꯧꯕꯗ ꯃꯁꯥꯅ ꯄꯥꯝꯖꯕ ꯄ꯭ꯔꯣꯅꯥꯎꯟ, ꯍꯥꯏꯕꯗꯤ ꯅꯨꯄꯥ ꯅꯨꯄꯤ ꯈꯪꯅꯕ ꯃꯤꯡꯒꯧ ꯑꯃꯁꯨꯡ ꯃꯤꯡ ꯁꯤꯖꯤꯟꯅꯕꯤꯕ꯫ ꯑꯍꯨꯝꯁꯨꯕꯗ, ꯃꯈꯣꯏꯅ ꯍꯥꯏꯅꯤꯡꯕ ꯇꯝꯅꯤꯡꯕ ꯑꯃꯗꯤ ꯄꯥꯎ ꯐꯥꯎꯗꯣꯛ ꯐꯥꯎꯖꯤꯟ ꯇꯧꯅꯕꯒꯤ ꯂꯝꯕꯤ ꯅꯤꯡꯊꯤꯅ ꯄꯤꯕꯤꯕ꯫ ꯃꯔꯤꯁꯨꯕꯗ, ꯑꯆꯨꯝ ꯑꯔꯥꯟ ꯊꯤꯕꯒꯤ ꯃꯑꯣꯡ ꯌꯥꯎꯗꯅ ꯃꯈꯣꯏꯅ ꯍꯥꯏꯕ ꯅꯤꯡꯊꯤꯅ ꯇꯥꯕꯤꯕ꯫ ꯃꯉꯥꯁꯨꯕꯗ, ꯖꯦꯟꯗꯔ ꯔꯥꯏꯠꯀꯤ ꯃꯇꯥꯡꯗ ꯋꯥꯔꯤ ꯋꯥꯇꯥꯏ ꯁꯥꯟꯅꯕ ꯑꯁꯤꯅꯆꯤꯡꯕ ꯇꯧꯕꯅ ꯀꯥꯟꯅꯕ ꯐꯪꯕ ꯌꯥꯏ꯫ ꯇ꯭ꯔꯥꯟꯖꯤꯁꯟ ꯇꯧꯕꯗꯒꯤ ꯃꯁꯥꯒꯤ ꯑꯥꯏꯗꯦꯟꯇꯤꯇꯤ ꯑꯦꯗꯖꯁ ꯇꯧꯕꯗ ꯃꯇꯝ ꯆꯪꯕ ꯌꯥꯏ, ꯑꯃꯗꯤ ꯃꯈꯣꯏꯗ ꯂꯥꯛꯂꯤꯕ ꯑꯍꯣꯡꯕ ꯑꯗꯨꯒꯤ ꯔꯤꯑꯦꯛꯁꯟꯁꯤꯡ, ꯖꯖꯃꯦꯟꯠꯁꯤꯡ ꯑꯃꯗꯤ ꯀꯟꯐ꯭ꯌꯨꯖꯟꯁꯤꯡ ꯊꯣꯛꯂꯛꯄ ꯌꯥꯏ꯫ ꯍꯛꯆꯥꯡꯒꯤ ꯑꯔꯨꯝꯕ ꯍꯟꯊꯍꯟꯅꯕ ꯍꯣꯠꯅꯔꯤꯕ ꯃꯤꯑꯣꯏꯕꯨ ꯑꯣꯏꯔꯕꯁꯨ, ꯃꯁꯜ ꯀꯥꯅꯕ ꯍꯣꯠꯅꯔꯤꯕ ꯃꯤꯑꯣꯏꯕꯨ ꯑꯣꯏꯔꯕꯁꯨ, ꯇꯣꯉꯥꯟ ꯇꯣꯉꯥꯟꯕ ꯃꯔꯝꯁꯤꯡꯒꯤꯗꯃꯛ ꯐꯦꯠ ꯑꯃꯁꯨꯡ ꯀꯣꯂꯦꯁꯇ꯭ꯔꯣꯜ ꯑꯅꯤꯃꯛ ꯃꯊꯧ ꯇꯥꯏ꯫ ꯀꯣꯂꯦꯁꯇ꯭ꯔꯣꯜ ꯑꯁꯤ ꯇꯦꯁꯇꯣꯁꯇꯦꯔꯣꯜ ꯁꯦꯝꯅꯕꯒꯤꯗꯃꯛ ꯇꯉꯥꯏ ꯐꯗꯅ ꯃꯊꯧ ꯇꯥꯏ꯫ ꯇꯦꯁꯇꯣꯁꯇꯦꯔꯣꯜ ꯑꯁꯤꯅ ꯍꯛꯆꯥꯡꯒꯤ ꯏꯅꯔꯖꯤ ꯂꯦꯚꯦꯜ ꯍꯦꯟꯒꯠꯍꯟꯕꯗ ꯑꯃꯗꯤ ꯃꯁꯜꯁꯤꯡ ꯁꯥꯒꯠꯄꯗ ꯃꯇꯦꯡ ꯄꯥꯡꯏ꯫ ꯑꯩꯈꯣꯏꯒꯤ ꯎꯟꯁꯥꯗ ꯅꯨꯡꯁꯥ ꯃꯉꯥꯜꯅ ꯌꯩꯕ ꯃꯇꯝꯗ ꯚꯤꯇꯥꯃꯤꯟ ꯗꯤ ꯁꯨꯡꯕꯒꯤ ꯊꯕꯛꯁꯨ ꯀꯣꯂꯦꯁꯇ꯭ꯔꯣꯜꯅ ꯃꯇꯦꯡ ꯄꯥꯡꯏ꯫ ꯚꯤꯇꯥꯃꯤꯟ ꯗꯤꯅ ꯁꯔꯨꯒꯤ ꯃꯄꯥꯡꯒꯜ ꯁꯦꯝꯒꯠꯄꯗ ꯃꯇꯦꯡ ꯄꯥꯡꯏ꯫ ꯌꯦꯔꯨꯝꯗ ꯌꯥꯎꯕ ꯐꯦꯠꯀꯤ ꯃꯇꯥꯡꯗ ꯑꯣꯏꯔꯒꯗꯤ, ꯃꯁꯤ ꯑꯌꯥꯝꯕꯅ ꯍꯛꯆꯥꯡꯗ ꯀꯥꯟꯅꯕ ꯑꯣꯏ꯫ ꯌꯦꯔꯨꯝ ꯆꯥꯕ ꯃꯇꯝꯗ ꯑꯉꯧꯕ ꯁꯔꯨꯛ ꯈꯛꯇꯪ ꯆꯥꯔꯕꯗꯤ ꯍꯛꯆꯥꯡꯗ ꯀꯔꯤ ꯑꯣꯏꯒꯗꯒꯦ? ꯌꯦꯔꯨꯝꯁꯤꯡ ꯑꯁꯤ ꯆꯥꯕꯗ ꯑꯁꯨꯛꯀꯤ ꯃꯇꯤꯛ ꯍꯛꯆꯥꯡꯗ ꯀꯥꯟꯅꯩ ꯑꯃꯗꯤ ꯃꯈꯣꯏ ꯑꯁꯤ ꯆꯍꯤ ꯀꯌꯥꯒꯤ ꯃꯃꯥꯡꯗꯒꯤ ꯍꯛꯆꯥꯡꯗ ꯀꯥꯟꯅꯕ ꯑꯐꯕ ꯗꯥꯏꯠ ꯄ꯭ꯂꯥꯟ ꯑꯃꯒꯤ ꯁꯔꯨꯛ ꯑꯃ ꯑꯣꯏꯍꯟꯗꯨꯅ ꯂꯥꯛꯂꯤ꯫ ꯐꯨꯠꯂꯒꯕꯨ ꯑꯣꯏꯒꯦꯔꯥ, ꯉꯧꯔꯒꯕꯨ ꯑꯣꯏꯒꯦꯔꯥ, ꯅꯣꯡꯃꯒꯤ ꯌꯦꯔꯨꯝ ꯃꯄꯨꯡ ꯑꯃ ꯆꯥꯕꯅ ꯑꯩꯈꯣꯏꯗ ꯇꯣꯉꯥꯟ ꯇꯣꯉꯥꯟꯕ ꯇꯉꯥꯏꯐꯗꯕ ꯚꯤꯇꯥꯃꯤꯟ ꯑꯃꯁꯨꯡ ꯅ꯭ꯌꯨꯇ꯭ꯔꯤꯌꯦꯟꯠ ꯃꯈꯜ 13 ꯐꯪꯍꯟꯕ ꯉꯝꯃꯤ꯫ ꯑꯗꯨꯕꯨ ꯍꯧꯖꯤꯛꯀꯤ ꯃꯇꯝ ꯑꯁꯤꯗ ꯌꯦꯔꯨꯝꯗ ꯌꯥꯎꯔꯤꯕ ꯃꯃꯨꯠꯀꯤ ꯁꯔꯨꯛ ꯑꯗꯨꯕꯨ ꯍꯛꯆꯥꯡ ꯁꯣꯛꯅꯤꯡꯉꯥꯏ ꯑꯣꯏ ꯑꯃꯗꯤ ꯀꯣꯂꯦꯁꯇ꯭ꯔꯣꯜ ꯋꯥꯡꯅ ꯌꯥꯎꯏ ꯍꯥꯏꯕꯅꯆꯤꯡꯕ ꯍꯥꯏꯗꯨꯅ ꯃꯃꯨꯠꯀꯤ ꯁꯔꯨꯛ ꯑꯁꯤꯕꯨ ꯆꯥꯗꯅ ꯃꯥꯡꯍꯟꯕꯒꯤ ꯊꯧꯑꯣꯡ ꯑꯃ ꯑꯁꯨꯝ ꯑꯁꯨꯝ ꯍꯦꯟꯒꯠꯂꯛꯂꯤ꯫ ꯍꯥꯏꯔꯤꯕ ꯊꯧꯑꯣꯡ ꯑꯁꯤ ꯃꯁꯜ ꯁꯥꯒꯠꯅꯕ ꯍꯣꯠꯅꯔꯤꯕ ꯅꯠꯇ꯭ꯔꯒ ꯍꯛꯆꯥꯡꯒꯤ ꯑꯔꯨꯝꯕ ꯍꯟꯊꯍꯟꯅꯕ ꯍꯣꯠꯅꯔꯤꯕ ꯍꯛꯆꯥꯡꯁꯤꯡ, ꯍꯛꯆꯥꯡ ꯐꯤꯠ ꯑꯣꯏꯕ ꯃꯤꯑꯣꯏꯁꯤꯡꯒꯤ ꯃꯔꯛꯇꯅ ꯍꯦꯟꯅ ꯀꯃꯟ ꯑꯣꯏꯔꯤ꯫ ꯑꯁꯦꯡꯕ ꯍꯥꯏꯔꯒꯗꯤ, ꯀꯔꯤꯒꯨꯝꯕ ꯑꯩꯈꯣꯏꯅ ꯌꯦꯔꯨꯝ ꯆꯥꯕ ꯃꯇꯝꯗ ꯃꯃꯨꯠꯀꯤ ꯁꯔꯨꯛ ꯑꯁꯤ ꯆꯥꯗ꯭ꯔꯕꯗꯤ, ꯑꯩꯈꯣꯏꯒꯤ ꯍꯛꯆꯥꯡꯅ ꯃꯊꯧ ꯇꯥꯔꯤꯕ ꯅ꯭ꯌꯨꯇ꯭ꯔꯤꯌꯦꯟꯠ ꯀꯌꯥꯃꯔꯨꯝ ꯐꯪꯍꯟꯗ꯭ꯔꯕꯅꯤ ꯑꯃꯗꯤ ꯑꯁꯨꯛꯀꯤ ꯃꯇꯤꯛ ꯀꯥꯟꯅꯔꯕ ꯆꯤꯟꯖꯥꯛ ꯑꯁꯤꯕꯨ ꯏꯁꯥꯒꯤ ꯗꯥꯏꯠꯇ ꯌꯥꯎꯍꯟꯕꯒꯤ ꯐꯪꯒꯗꯕ ꯀꯥꯟꯅꯕꯁꯤꯡ ꯑꯗꯨ ꯇꯪꯈꯥꯏꯗꯪ ꯐꯪꯂꯒ ꯇꯣꯛꯀꯅꯤ꯫ ꯅ꯭ꯌꯨꯇ꯭ꯔꯤꯌꯦꯟꯠꯁꯤꯡ ꯄꯨꯝꯅꯃꯛ ꯁꯨꯅ ꯌꯥꯎꯔꯤꯕꯁꯤ ꯌꯦꯔꯨꯝꯒꯤ ꯃꯃꯨꯠꯀꯤ ꯁꯔꯨꯛꯇꯅꯤ꯫ ꯌꯦꯔꯨꯝꯒꯤ ꯑꯉꯧꯕ ꯁꯔꯨꯛ ꯑꯁꯤꯗꯗꯤ ꯃꯃꯨꯠꯀ ꯌꯦꯡꯅꯔꯨꯕꯗ ꯅ꯭ꯌꯨꯇ꯭ꯔꯤꯌꯦꯟꯠꯁꯤꯡ ꯍꯟꯊꯕ ꯆꯥꯡ ꯑꯃꯗ ꯌꯥꯎꯏ꯫ ꯌꯦꯔꯨꯝ ꯃꯄꯨꯝ ꯑꯃ ꯑꯁꯤ vitamin A, vitamin D, vitamin E, vitamin K ꯑꯃꯗꯤ ꯚꯤꯇꯥꯃꯤꯟ Bꯒꯤ ꯃꯈꯜ ꯇꯔꯨꯛꯅꯆꯤꯡꯕ ꯄꯤꯛ ꯊꯟꯅ ꯌꯥꯎꯏ꯫ ꯑꯗꯨꯒ ꯃꯤꯅꯔꯦꯜꯒꯤ ꯑꯣꯏꯅ ꯍꯥꯏꯔꯒꯗꯤ ꯌꯦꯔꯨꯝꯁꯤꯡ ꯑꯁꯤ ꯑꯥꯏꯔꯟ, ꯀꯦꯜꯁꯤꯌꯝ, ꯐꯣꯁꯐꯣꯔꯁ, ꯖꯤꯡꯛ ꯑꯃꯗꯤ ꯐꯣꯂꯦꯠꯅꯆꯤꯡꯕ ꯌꯥꯝꯅ ꯌꯥꯝꯕ ꯆꯥꯡꯗ ꯌꯥꯎꯏ꯫ ꯑꯗꯨꯕꯨ ꯍꯥꯏꯔꯤꯕ ꯚꯤꯇꯥꯃꯤꯟꯁꯤꯡ ꯑꯃꯁꯨꯡ ꯃꯤꯅꯔꯦꯜꯁꯤꯡ ꯑꯁꯤ ꯌꯦꯔꯨꯝꯒꯤ ꯁꯔꯨꯛꯁꯤꯡꯗ ꯌꯥꯎꯕꯒꯤ ꯆꯥꯡꯗꯤ ꯃꯥꯟꯅꯗꯦ꯫ ꯑꯉꯧꯕ ꯁꯔꯨꯛꯇꯒꯤꯗꯤ ꯃꯃꯨꯠꯀꯤ ꯁꯔꯨꯛꯅ ꯅ꯭ꯌꯨꯇ꯭ꯔꯤꯌꯦꯟꯠꯁꯤꯡ ꯀꯥ ꯍꯦꯟꯅ ꯌꯥꯎꯏ ꯑꯃꯗꯤ ꯑꯉꯧꯕ ꯁꯔꯨꯛ ꯈꯛꯇꯪ ꯆꯥꯔꯒ ꯃꯃꯨꯠꯀꯤ ꯁꯔꯨꯛ ꯆꯥꯗꯕ ꯍꯥꯏꯕꯁꯤ ꯍꯛꯆꯥꯡꯅ ꯃꯁꯥꯒꯤ ꯏꯟꯇꯔꯅꯦꯜ ꯐꯪꯁꯟꯁꯤꯡ ꯄꯥꯡꯊꯣꯛꯅꯕꯒꯤꯗꯃꯛ ꯃꯊꯧ ꯇꯥꯕ ꯅ꯭ꯌꯨꯇ꯭ꯔꯤꯌꯦꯟꯠꯁꯤꯡ ꯑꯗꯨ ꯃꯇꯤꯛ ꯆꯥꯅ ꯐꯪꯂꯔꯣꯏ ꯍꯥꯏꯕꯅꯤ꯫ ꯑꯉꯧꯕ ꯁꯔꯨꯛ ꯑꯗꯨꯗ ꯃꯔꯥꯡ ꯀꯥꯏꯅ ꯌꯥꯎꯔꯤꯕꯗꯤ ꯄ꯭ꯔꯣꯇꯤꯟ ꯈꯛꯇꯪꯅꯤ꯫ ꯃꯤꯑꯣꯏ ꯀꯌꯥꯒꯤ ꯃꯐꯝꯗ ꯌꯦꯔꯨꯝ ꯃꯃꯨꯠꯀ ꯃꯔꯤ ꯂꯩꯅꯕ ꯂꯥꯟꯅ ꯊꯥꯖꯅꯕ ꯑꯃ ꯂꯩꯔꯤ꯫ ꯃꯤꯑꯣꯏ ꯀꯌꯥꯅ ꯌꯦꯔꯨꯝ ꯃꯃꯨꯠꯀꯤ ꯁꯔꯨꯛ ꯑꯁꯤ ꯀꯣꯂꯦꯁꯇ꯭ꯔꯣꯜ, ꯐꯦꯠ ꯑꯃꯁꯨꯡ ꯁꯣꯗꯤꯌꯝꯒꯤ ꯆꯥꯡ ꯋꯥꯡꯅ ꯌꯥꯎꯏ ꯍꯥꯏꯗꯨꯅ ꯍꯨꯟꯗꯣꯛꯅꯩ ꯑꯃꯗꯤ ꯆꯥꯅꯗꯦ꯫ ꯑꯗꯨꯕꯨ ꯑꯩꯈꯣꯏꯅ ꯌꯦꯔꯨꯝ ꯑꯁꯤ ꯑꯀꯛꯅꯕ ꯆꯥꯡ ꯑꯃꯗ ꯆꯥꯔꯕꯗꯤ, ꯍꯛꯆꯥꯡꯗ ꯑꯐꯕ ꯗꯥꯏꯠ ꯑꯃ ꯉꯥꯛꯂꯕ ꯑꯃꯗꯤ ꯆꯥꯡ ꯅꯥꯏꯅ ꯍꯛꯆꯥꯡ ꯁꯥꯖꯦꯜ ꯇꯧꯔꯒꯗꯤ, ꯌꯥꯎꯔꯤꯕ ꯀꯣꯂꯦꯁꯇ꯭ꯔꯣꯜ ꯑꯃꯁꯨꯡ ꯐꯦꯠ ꯑꯗꯨꯒꯤꯗꯃꯛ ꯃꯤꯄꯥꯏꯔꯨꯕꯒꯤ ꯃꯊꯧ ꯇꯥꯗꯦ꯫ ꯍꯛꯆꯥꯡꯒꯤ ꯑꯔꯨꯝꯕ ꯍꯟꯊꯍꯟꯅꯕ ꯍꯣꯠꯅꯔꯤꯕ ꯃꯤꯑꯣꯏꯕꯨ ꯑꯣꯏꯔꯕꯁꯨ, ꯃꯁꯜ ꯀꯥꯅꯕ ꯍꯣꯠꯅꯔꯤꯕ ꯃꯤꯑꯣꯏꯕꯨ ꯑꯣꯏꯔꯕꯁꯨ, ꯇꯣꯉꯥꯟ ꯇꯣꯉꯥꯟꯕ ꯃꯔꯝꯁꯤꯡꯒꯤꯗꯃꯛ ꯐꯦꯠ ꯑꯃꯁꯨꯡ ꯀꯣꯂꯦꯁꯇ꯭ꯔꯣꯜ ꯑꯅꯤꯃꯛ ꯃꯊꯧ ꯇꯥꯏ꯫ ꯀꯣꯂꯦꯁꯇ꯭ꯔꯣꯜ ꯑꯁꯤ ꯇꯦꯁꯇꯣꯁꯇꯦꯔꯣꯜ ꯁꯦꯝꯅꯕꯒꯤꯗꯃꯛ ꯇꯉꯥꯏ ꯐꯗꯅ ꯃꯊꯧ ꯇꯥꯏ꯫ ꯇꯦꯁꯇꯣꯁꯇꯦꯔꯣꯜ ꯑꯁꯤꯅ ꯍꯛꯆꯥꯡꯒꯤ ꯏꯅꯔꯖꯤ ꯂꯦꯚꯦꯜ ꯍꯦꯟꯒꯠꯍꯟꯕꯗ ꯑꯃꯗꯤ ꯃꯁꯜꯁꯤꯡ ꯁꯥꯒꯠꯄꯗ ꯃꯇꯦꯡ ꯄꯥꯡꯏ꯫ ꯑꯩꯈꯣꯏꯒꯤ ꯎꯟꯁꯥꯗ ꯅꯨꯡꯁꯥ ꯃꯉꯥꯜꯅ ꯌꯩꯕ ꯃꯇꯝꯗ ꯚꯤꯇꯥꯃꯤꯟ ꯗꯤ ꯁꯨꯡꯕꯒꯤ ꯊꯕꯛꯁꯨ ꯀꯣꯂꯦꯁꯇ꯭ꯔꯣꯜꯅ ꯃꯇꯦꯡ ꯄꯥꯡꯏ꯫ ꯚꯤꯇꯥꯃꯤꯟ ꯗꯤꯅ ꯁꯔꯨꯒꯤ ꯃꯄꯥꯡꯒꯜ ꯁꯦꯝꯒꯠꯄꯗ ꯃꯇꯦꯡ ꯄꯥꯡꯏ꯫ ꯌꯦꯔꯨꯝꯗ ꯌꯥꯎꯕ ꯐꯦꯠꯀꯤ ꯃꯇꯥꯡꯗ ꯑꯣꯏꯔꯒꯗꯤ, ꯃꯁꯤ ꯑꯌꯥꯝꯕꯅ ꯍꯛꯆꯥꯡꯗ ꯀꯥꯟꯅꯕ ꯑꯣꯏ꯫ ꯐꯦꯠ ꯆꯥꯕꯅ ꯍꯛꯆꯥꯡꯕꯨ ꯂꯨꯝꯅ ꯊꯝꯕꯗ ꯃꯇꯦꯡ ꯄꯥꯡꯏ ꯑꯃꯗꯤ ꯃꯇꯝ ꯍꯦꯟꯅ ꯁꯥꯡꯅ ꯄꯨꯛ ꯊꯜꯂꯒ ꯂꯩꯍꯜꯂꯤ꯫ ꯌꯦꯔꯨꯝꯗ ꯑꯉꯧꯕ ꯁꯔꯨꯛ ꯑꯃꯁꯨꯡ ꯌꯦꯔꯨꯝ ꯃꯄꯨꯝꯁꯤꯡꯗ ꯌꯥꯎꯕ ꯃꯆꯤ ꯑꯣꯏꯕ ꯄꯣꯠꯂꯝꯁꯤꯡꯒꯤ ꯃꯇꯥꯡꯗ ꯆꯥꯡꯗꯝꯅꯗꯨꯅ ꯌꯦꯡꯕ ꯌꯥꯏ꯫ ꯌꯦꯔꯨꯝꯒꯤ ꯑꯉꯧꯕ ꯁꯔꯨꯛꯇ ꯌꯥꯎꯔꯤꯕ ꯅ꯭ꯌꯨꯇ꯭ꯔꯤꯌꯦꯟꯠ, ꯅ꯭ꯌꯨꯇ꯭ꯔꯤꯁꯅꯦꯜ ꯀꯟꯇꯦꯟꯠ ꯑꯃꯁꯨꯡ ꯅ꯭ꯌꯨꯇ꯭ꯔꯤꯁꯅꯦꯜ ꯀꯟꯇꯦꯟꯠꯒꯒꯤ ꯃꯔꯛꯇ ꯌꯥꯝꯅ ꯆꯥꯎꯅ ꯈꯦꯠꯅꯩ꯫ ꯃꯈꯜ ꯑꯅꯤ ꯑꯁꯤꯗ ꯌꯥꯎꯔꯤꯕ ꯅ꯭ꯌꯨꯇ꯭ꯔꯤꯌꯦꯟꯠ ꯈꯔꯒꯤ ꯆꯥꯡ ꯑꯗꯨ ꯈꯪꯃꯤꯟꯅꯁꯤ꯫ ꯌꯦꯔꯨꯝ ꯅꯤꯄꯥꯟꯒꯤ ꯑꯉꯧꯕ ꯁꯔꯨꯛꯁꯤꯡꯒꯤ ꯑꯣꯏꯅ ꯄ꯭ꯔꯣꯇꯤꯟ ꯒ꯭ꯔꯥꯝ 28, ꯀꯥꯔꯕꯣꯍꯥꯏꯗ꯭ꯔꯦꯠ ꯒ꯭ꯔꯥꯝ 2, ꯐꯦꯠ ꯒ꯭ꯔꯥꯝ 0, ꯀꯦꯂꯣꯔꯤ 137꯫ ꯌꯦꯔꯨꯝ ꯃꯄꯨꯝ ꯃꯔꯤꯒꯤ ꯑꯣꯏꯅ ꯄ꯭ꯔꯣꯇꯤꯟ ꯒ꯭ꯔꯥꯝ 28, ꯀꯥꯔꯕꯣꯍꯥꯏꯗ꯭ꯔꯦꯠ ꯒ꯭ꯔꯥꯝ 2, ꯐꯦꯠ ꯒ꯭ꯔꯥꯝ 21, ꯀꯦꯂꯣꯔꯤ 312꯫ ꯑꯩꯈꯣꯏꯅ ꯌꯦꯔꯨꯝ ꯑꯃ ꯆꯥꯕ ꯃꯇꯝꯗ ꯃꯗꯨꯗ ꯌꯥꯎꯔꯤꯕ ꯅ꯭ꯌꯨꯇ꯭ꯔꯤꯌꯦꯟꯠꯁꯤꯡ ꯑꯗꯨ ꯂꯣꯏꯅꯃꯛ ꯐꯪꯅꯕꯒꯤꯗꯃꯛ ꯃꯇꯝ ꯄꯨꯝꯅꯃꯛꯇ ꯌꯦꯔꯨꯝ ꯃꯄꯨꯝ ꯑꯃ ꯆꯥꯕꯅ ꯐꯩ꯫ ꯃꯃꯨꯠꯀꯤ ꯁꯔꯨꯛ ꯑꯗꯨꯕꯨ ꯃꯥꯡꯍꯟꯗꯨꯅ ꯑꯉꯧꯕ ꯁꯔꯨꯛ ꯈꯛꯇꯪ ꯆꯥꯕꯅ ꯍꯛꯆꯥꯡꯗ ꯃꯆꯤ ꯑꯣꯏꯕ ꯄꯣꯠꯂꯝ ꯀꯌꯥ ꯋꯥꯠꯍꯟꯒꯅꯤ꯫ ꯌꯦꯔꯨꯝ ꯃꯔꯤꯒꯤ ꯑꯉꯧꯕ ꯁꯔꯨꯛꯁꯤꯡ ꯆꯥꯕꯒꯤ ꯃꯍꯨꯠꯇ ꯌꯦꯔꯨꯝ ꯃꯄꯨꯝ ꯑꯃꯈꯛꯇꯪ ꯆꯥꯒꯗꯕꯅꯤ꯫ ꯌꯦꯔꯨꯝ ꯃꯔꯤꯒꯤ ꯑꯉꯧꯕ ꯁꯔꯨꯛ ꯑꯗꯨꯒ ꯆꯥꯡꯗꯝꯅꯕꯗ ꯌꯦꯔꯨꯝ ꯃꯄꯨꯝ ꯑꯃꯈꯛꯇꯪ ꯆꯥꯕꯅ ꯃꯆꯤ ꯑꯣꯏꯕ ꯄꯣꯠꯂꯝꯁꯤꯡ ꯍꯦꯟꯅ ꯐꯪꯒꯅꯤ꯫ ꯂꯪꯁ ꯀꯦꯟꯁꯔ ꯅꯥꯕ ꯍꯧꯒꯠꯂꯛꯄꯒꯤ ꯑꯉꯟꯕ ꯃꯇꯝꯒꯤ ꯂꯥꯏꯅꯥ ꯂꯥꯏꯑꯣꯡ ꯈꯔ꯫ ꯀꯦꯟꯁꯔ ꯍꯥꯏꯕꯁꯤ ꯅꯥꯔꯤꯕ ꯍꯛꯆꯥꯡꯒꯤ ꯀꯌꯥꯠ ꯑꯗꯨꯒꯤ ꯃꯈꯥ ꯄꯣꯜꯂꯤ꯫ ꯈꯨꯗꯣꯡꯊꯤꯅꯤꯡꯉꯥꯏ ꯑꯣꯏꯔꯕ ꯀꯦꯟꯁꯔ ꯁꯦꯜꯁꯤꯡ ꯃꯆꯥ ꯄꯣꯛꯄ ꯑꯃꯗꯤ ꯃꯁꯤꯡ ꯌꯥꯝꯈꯠꯂꯛꯄꯒꯤ ꯃꯇꯨꯡ ꯏꯟꯅ ꯇꯣꯉꯥꯟ ꯇꯣꯉꯥꯟꯕ ꯃꯈꯜꯁꯤꯡ ꯂꯩ꯫ ꯀꯦꯟꯁꯔ ꯃꯈꯜ ꯈꯨꯗꯤꯡꯃꯛꯀꯤ ꯃꯔꯛꯇ ꯂꯪꯁ ꯀꯦꯟꯁꯔ ꯍꯥꯏꯕꯁꯤꯅ ꯈ꯭ꯋꯥꯏꯗꯒꯤ ꯍꯦꯟꯅ ꯈꯨꯗꯣꯡꯊꯤꯅꯤꯡꯉꯥꯏ ꯑꯣꯏꯕꯒ ꯂꯣꯏꯅꯅ ꯃꯥꯂꯦꯝ ꯄꯨꯝꯕꯗ ꯆꯍꯤ ꯈꯨꯗꯤꯡꯒꯤ ꯀꯦꯟꯁꯔꯒ ꯃꯔꯤ ꯂꯩꯅꯕ ꯁꯤꯕ ꯃꯁꯤꯡꯒꯤ ꯆꯥꯗ 13 ꯂꯣꯝꯗꯤ ꯂꯪꯁ ꯀꯦꯟꯁꯔꯅ ꯃꯔꯝ ꯑꯣꯏ꯫ ꯂꯪꯁ ꯀꯦꯟꯁꯔ ꯁꯦꯜꯁꯤꯡ ꯃꯆꯥ ꯄꯣꯛꯂꯛꯄ ꯍꯥꯏꯕꯁꯤ ꯆꯥꯡ ꯅꯥꯏꯅ ꯃꯩꯈꯨ ꯁꯤꯖꯤꯟꯅꯕ ꯃꯤꯑꯣꯏꯁꯤꯡꯗ ꯅꯠꯇ꯭ꯔꯒ ꯈꯨꯗꯣꯡꯊꯤꯅꯤꯡꯉꯥꯏ ꯑꯣꯏꯕ ꯀꯦꯃꯤꯀꯦꯜꯁꯤꯡꯗ ꯑꯦꯛꯁꯄꯣꯖ ꯇꯧꯕ ꯃꯐꯝꯗ ꯊꯕꯛ ꯇꯧꯕ ꯃꯤꯑꯣꯏꯁꯤꯡꯗ ꯇꯣꯏꯅ ꯊꯦꯡꯅꯒꯜꯂꯤ꯫ ꯉꯜꯂꯤꯉꯩꯒꯤ ꯁ꯭ꯇꯦꯖꯇꯗꯤ ꯂꯪꯁ ꯀꯦꯟꯁꯔꯒꯤ ꯈꯨꯗꯝꯁꯤꯡ ꯑꯁꯤ ꯃꯁꯛ ꯈꯪꯗꯣꯛꯄꯗ ꯋꯥꯅ ꯊꯣꯛꯀꯜꯂꯤ, ꯃꯔꯝꯗꯤ ꯂꯪꯁꯇꯗꯤ ꯅꯔꯚ ꯑꯦꯟꯗꯤꯡꯁꯤꯡ ꯃꯁꯤꯡ ꯌꯥꯝꯅ ꯌꯥꯎꯗꯕꯅ ꯃꯤꯑꯣꯏ ꯑꯗꯨꯒꯤ ꯍꯛꯆꯥꯡꯗ ꯅꯨꯡꯉꯥꯏꯇꯕ ꯑꯃꯠꯇ ꯊꯣꯛꯍꯟꯗꯕ ꯃꯑꯣꯡꯗ ꯀꯦꯟꯁꯔ ꯁꯦꯜꯁꯤꯡ ꯑꯗꯨꯅ ꯏꯔꯥꯏ ꯂꯥꯏꯅ ꯃꯆꯥ ꯄꯣꯛꯄ ꯉꯝꯍꯜꯂꯤ꯫ ꯀꯔꯤꯒꯨꯝꯕ ꯃꯇꯝꯗꯗꯤ ꯃꯈꯣꯏ ꯑꯁꯤ ꯑꯦꯗꯚꯥꯟꯁ ꯁ꯭ꯇꯦꯖ ꯌꯧꯗ꯭ꯔꯤꯕ ꯐꯥꯎꯕ ꯑꯥꯏꯗꯦꯟꯇꯤꯐꯥꯏ ꯇꯧꯕ ꯉꯝꯗꯕ ꯌꯥꯎꯏ꯫ ꯑꯗꯨꯝ ꯑꯣꯏꯅꯃꯛ, ꯌꯥꯝꯅ ꯇꯥꯡꯅ ꯊꯣꯛꯄ ꯀꯦꯁꯁꯤꯡꯗ ꯈꯪꯕ ꯉꯝꯕ ꯅꯠꯇ꯭ꯔꯒ ꯎꯕ ꯐꯪꯕ ꯂꯥꯏꯑꯣꯡ ꯈꯔꯗꯤ ꯊꯦꯡꯅꯕ ꯌꯥꯎꯏ꯫ ꯍꯥꯏꯔꯤꯕ ꯂꯥꯏꯑꯣꯡꯁꯤꯡ ꯑꯁꯤꯕꯨ ꯈꯪꯕ ꯍꯥꯏꯕꯁꯤ ꯇꯝꯊꯤꯔꯤꯕ ꯂꯥꯏꯅꯥ ꯑꯁꯤꯅ ꯁꯣꯛꯍꯟꯕ ꯌꯥꯕꯒꯤ ꯈꯨꯗꯣꯡꯊꯤꯕ ꯂꯩꯕ ꯃꯤꯑꯣꯏꯁꯤꯡꯒꯤꯗꯃꯛꯇꯗꯤ ꯇꯉꯥꯏ ꯐꯗꯦ ꯑꯃꯗꯤ ꯃꯁꯤꯅ ꯃꯇꯝ ꯆꯥꯔꯤꯉꯩꯗ ꯑꯆꯨꯝꯕ ꯂꯥꯌꯦꯡ ꯆꯠꯊꯍꯧꯕ ꯉꯝꯕꯗ ꯃꯇꯦꯡ ꯄꯥꯡꯏ꯫ ꯂꯥꯏꯑꯣꯡꯁꯤꯡ ꯑꯗꯨꯒꯤ ꯃꯔꯝꯗ ꯈꯔ ꯈꯪꯃꯤꯟꯅꯁꯤ꯫ ꯑꯍꯥꯟꯕꯗ, ꯂꯦꯞꯇꯅ ꯂꯣꯛ ꯈꯨꯕ꯫ ꯀꯅꯥꯒꯨꯝꯕ ꯃꯤꯑꯣꯏ ꯑꯃꯅ ꯂꯣꯛ ꯅꯠꯇ꯭ꯔꯒ ꯐ꯭ꯂꯨꯅ ꯃꯔꯝ ꯑꯣꯏꯔꯒ ꯂꯣꯛ ꯈꯨꯕ ꯌꯥꯏ꯫ ꯑꯗꯨꯕꯨ ꯍꯥꯏꯔꯤꯕ ꯐꯤꯚꯝ ꯑꯅꯤꯃꯛ ꯑꯁꯤ ꯂꯣꯛ ꯈꯨꯕ ꯑꯗꯨ ꯅꯨꯃꯤꯠ 10ꯅꯤꯗꯒꯤ ꯍꯦꯟꯅ ꯊꯦꯡꯅꯗꯦ꯫ ꯂꯪꯁ ꯀꯦꯟꯁꯔ ꯅꯥꯕ ꯃꯤꯑꯣꯏꯁꯤꯡꯒꯤ ꯑꯣꯏꯅꯗꯤ ꯂꯣꯛ ꯈꯨꯕ ꯍꯥꯏꯕꯁꯤ ꯑꯁꯨꯛꯀꯤ ꯃꯇꯤꯛ ꯆꯥꯡ ꯅꯥꯏꯅ ꯎꯕ ꯐꯪꯏ꯫ ꯃꯈꯣꯏꯅ ꯃꯔꯝ ꯄꯨꯡꯂꯩ ꯂꯩꯇꯅ ꯆꯍꯤ ꯆꯨꯞꯄ ꯂꯦꯞꯇꯅ ꯂꯣꯛ ꯈꯨꯕ ꯌꯥꯏ꯫ ꯂꯣꯛ ꯈꯨꯕ ꯍꯥꯏꯕꯁꯤ ꯍꯛꯆꯥꯡꯒꯤ ꯃꯄꯥꯟꯗꯒꯤ ꯄꯥꯝꯗꯕ ꯄꯣꯠꯂꯝꯁꯤꯡꯅ ꯅꯤꯡꯁꯥ ꯍꯣꯟꯕꯒꯤ ꯂꯝꯕꯤꯗ ꯑꯃꯗꯤ ꯂꯪꯁꯇ ꯆꯪꯂꯛꯀꯗꯕꯗꯒꯤ ꯊꯤꯡꯅꯕꯒꯤ ꯄꯥꯝꯕꯩ ꯑꯃ ꯑꯣꯏꯔꯒꯁꯨ, ꯃꯇꯝ ꯁꯥꯡꯅ ꯂꯣꯛ ꯈꯨꯗꯨꯅ ꯂꯩꯕ ꯍꯥꯏꯕꯁꯤ ꯂꯪꯁ ꯀꯦꯟꯁꯔꯒꯤ ꯈ꯭ꯋꯥꯏꯗꯒꯤ ꯏꯍꯥꯟ ꯍꯥꯟꯕ ꯈꯨꯗꯝꯅꯤ꯫ ꯑꯅꯤꯁꯨꯕꯗ, ꯅꯤꯡꯁꯥ ꯍꯣꯟꯕ ꯋꯥꯕ꯫ ꯀꯦꯟꯁꯔ ꯁꯦꯜꯁꯤꯡꯅ ꯂꯪꯁ ꯃꯅꯨꯡꯗ ꯌꯥꯝꯅ ꯈꯣꯡꯖꯦꯜ ꯌꯥꯡꯅ ꯃꯆꯥ ꯄꯣꯛꯂꯛꯇꯨꯅ ꯃꯁꯤꯡ ꯌꯥꯝꯈꯠꯂꯛꯄ ꯍꯧꯔꯛꯄꯗ, ꯍꯥꯏꯔꯤꯕ ꯁꯦꯜꯁꯤꯡ ꯑꯗꯨꯅ ꯅꯨꯡꯁꯤꯠꯀꯤ ꯂꯝꯕꯤꯕꯨ ꯊꯤꯡꯖꯤꯟꯕ ꯅꯠꯇ꯭ꯔꯒ ꯈꯨꯖꯤꯟꯍꯟꯕ ꯇꯧꯏ꯫ ꯃꯁꯤꯅ ꯂꯪꯁꯇ ꯅꯨꯡꯁꯤꯠ ꯆꯪꯊꯣꯛ ꯆꯪꯁꯤꯟ ꯇꯧꯕꯒꯤ ꯆꯥꯡ ꯍꯟꯊꯍꯜꯂꯤ꯫ ꯑꯁꯨꯝ ꯇꯧꯕ ꯑꯁꯤꯅ ꯃꯤꯑꯣꯏ ꯑꯗꯨꯅ ꯃꯍꯥꯛꯀꯤ ꯍꯛꯆꯥꯡꯒꯤ ꯀꯌꯥꯠ ꯈꯨꯗꯤꯡꯃꯛꯇ ꯄꯨꯊꯣꯛ ꯄꯨꯁꯤꯟ ꯇꯧꯒꯗꯕ ꯅꯨꯡꯁꯤꯠꯀꯤ ꯆꯥꯡ ꯑꯗꯨ ꯌꯧꯅ ꯅꯤꯡꯁꯥ ꯍꯣꯟꯕ ꯉꯝꯍꯟꯗꯦ꯫ ꯃꯁꯤꯅ ꯃꯤꯑꯣꯏ ꯑꯗꯨꯗ ꯅꯤꯡꯁꯥ ꯍꯣꯟꯕ ꯉꯝꯗꯕ ꯅꯠꯇ꯭ꯔꯒ ꯅꯤꯡꯁꯥ ꯆꯥꯎꯅ ꯆꯥꯎꯅ ꯍꯣꯟꯕꯒꯤ ꯊꯧꯑꯣꯡ ꯇꯧꯍꯜꯂꯤ꯫ ꯑꯗꯨꯒꯨꯝꯕ ꯃꯤꯑꯣꯏ ꯑꯗꯨꯅ ꯁ꯭ꯇꯤꯌꯔꯒꯤ ꯊꯥꯛ ꯑꯃꯈꯛꯇꯪ ꯀꯥꯕ ꯐꯥꯎꯕꯗ ꯅꯤꯡꯁꯥ ꯆꯅꯤꯡ ꯆꯃꯥꯡ ꯁꯝꯅꯗꯕ ꯑꯣꯏꯍꯟꯕ ꯌꯥꯏ꯫ ꯑꯍꯨꯝꯁꯨꯕꯗ, ꯈꯣꯟ ꯁꯤꯕ꯫ ꯂꯪꯁ ꯀꯦꯟꯁꯔꯅ ꯃꯤꯑꯣꯏ ꯑꯃꯒꯤ ꯈꯣꯟ ꯑꯣꯟꯍꯟꯗꯨꯅ ꯈꯣꯟ ꯁꯤꯍꯟꯕ ꯌꯥꯏ꯫ ꯏꯁꯥꯒꯤ ꯈꯣꯟꯖꯦꯜꯗ ꯑꯍꯣꯡꯕ ꯂꯩꯔꯒꯗꯤ ꯍꯦꯛ ꯌꯥꯔꯤꯕ ꯃꯈꯩ ꯗꯣꯛꯇꯔꯗ ꯇꯥꯟꯅꯕ ꯐꯒꯅꯤ꯫ ꯑꯗꯨꯝ ꯑꯣꯏꯅꯃꯛ, ꯃꯤꯑꯣꯏ ꯑꯃꯗ ꯈꯣꯟ ꯁꯤꯕꯒꯤ ꯃꯔꯝ ꯑꯁꯤ ꯂꯪꯁ ꯀꯦꯟꯁꯔ ꯈꯛꯇꯪꯅꯗꯤ ꯑꯣꯏꯗꯦ꯫ ꯃꯔꯝ ꯑꯗꯨꯅ ꯄꯥꯈꯠꯅꯤꯡꯉꯥꯏ ꯑꯣꯏꯗꯦ ꯑꯃꯗꯤ ꯑꯁꯦꯡꯕꯗꯨ ꯈꯪꯗꯣꯛꯅꯕꯒꯤꯗꯃꯛ ꯗꯥꯏꯒꯅꯣꯁ ꯇꯧꯊꯣꯛꯄ ꯃꯊꯧ ꯇꯥꯏ꯫ ꯃꯔꯤꯁꯨꯕꯗ, ꯍꯛꯆꯥꯡ ꯅꯥꯕ꯫ ꯍꯛꯆꯥꯡ ꯅꯥꯕ ꯍꯥꯏꯕꯁꯤ ꯅꯥꯔꯤꯕ ꯑꯗꯨꯅ ꯑꯩꯈꯣꯏꯒꯤ ꯅꯨꯡꯇꯤꯒꯤ ꯊꯕꯛ ꯊꯧꯔꯝꯁꯤꯡꯗ ꯑꯀꯥꯏꯕ ꯄꯤꯔꯛꯇ꯭ꯔꯤꯕ ꯐꯥꯎꯕ ꯑꯩꯈꯣꯏꯅ ꯑꯗꯨꯝ ꯊꯧꯋꯥ ꯁꯥꯗꯅ ꯂꯩꯊꯣꯛꯀꯟꯕ ꯖꯦꯅꯔꯦꯜ ꯍꯦꯜꯊ ꯏꯁꯨ ꯑꯃꯅꯤ꯫ ꯑꯩꯈꯣꯏꯒꯤ ꯍꯛꯆꯥꯡꯗ ꯆꯩꯅꯥꯈꯣꯜ ꯐꯥꯎꯍꯜꯂꯛꯄ ꯃꯔꯝ ꯀꯌꯥꯃꯔꯨꯝ ꯂꯩ꯫ ꯃꯁꯤ ꯃꯇꯝ ꯀꯥ ꯍꯦꯟꯅ ꯀꯨꯏꯅ ꯐꯝꯂꯨꯔꯕ ꯃꯇꯨꯡꯗ ꯇꯧꯔꯛꯄ ꯌꯥꯏ, ꯅꯠꯇ꯭ꯔꯒ ꯑꯀꯟꯕ ꯍꯛꯆꯥꯡ ꯁꯥꯖꯦꯜ ꯑꯃ ꯇꯧꯔꯨꯔꯕ ꯃꯇꯨꯡꯗ ꯑꯣꯏꯕ ꯌꯥꯏ꯫ ꯑꯗꯨꯕꯨ ꯍꯥꯏꯔꯤꯕꯁꯤꯡ ꯑꯁꯤꯗꯤ ꯇꯥꯡꯅ ꯑꯣꯏꯕ ꯐꯤꯕꯝꯁꯤꯡꯅꯤ ꯑꯃꯁꯨꯡ ꯍꯛꯆꯥꯡꯒꯤ ꯃꯐꯝ ꯈꯨꯗꯤꯡꯃꯛꯇ ꯅꯥꯕ ꯐꯥꯎꯕ ꯌꯥꯏ꯫ ꯑꯗꯨꯕꯨ ꯂꯪꯁ ꯀꯦꯟꯁꯔ ꯅꯥꯕ ꯃꯤꯑꯣꯏꯁꯤꯡꯗꯗꯤ ꯃꯔꯨ ꯑꯣꯏꯅ ꯊꯕꯥꯛ, ꯂꯦꯡꯖꯨꯝ ꯅꯠꯇ꯭ꯔꯒ ꯅꯪꯒꯜ ꯅꯥꯕ ꯌꯥꯏ꯫ ꯍꯥꯏꯔꯤꯕ ꯐꯤꯕꯝ ꯑꯁꯤ ꯂꯪꯁ ꯀꯦꯟꯁꯔ ꯅꯥꯕ ꯃꯤꯑꯣꯏꯁꯤꯡꯒꯤ ꯑꯣꯏꯅꯗꯤ ꯆꯥꯡ ꯅꯥꯏꯅ ꯊꯦꯡꯅꯕ ꯍꯦꯜꯊ ꯏꯁꯨ ꯑꯃꯅꯤ꯫ ꯃꯉꯥꯁꯨꯕꯗ, ꯍꯛꯆꯥꯡꯒꯤ ꯑꯔꯨꯝꯕ ꯍꯟꯊꯔꯛꯄ ꯑꯃꯗꯤ ꯆꯣꯛꯊꯕ꯫ ꯑꯇꯦꯟꯕ ꯃꯇꯝ ꯑꯃꯒꯤ ꯃꯅꯨꯡꯗ ꯃꯔꯝ ꯆꯥꯗꯅ ꯍꯛꯆꯥꯡꯒꯤ ꯑꯔꯨꯝꯕ ꯀꯤꯂꯣ 4 ꯅꯠꯇ꯭ꯔꯒ ꯃꯁꯤꯗꯒꯤ ꯍꯦꯟꯅ ꯍꯟꯊꯔꯛꯄ ꯍꯥꯏꯕꯁꯤ ꯍꯛꯆꯥꯡ ꯃꯅꯨꯡꯗ ꯑꯅꯥꯕ ꯑꯃ ꯂꯩꯔꯦ ꯍꯥꯏꯕꯁꯤ ꯈꯨꯗꯝ ꯑꯃ ꯑꯣꯏꯕ ꯌꯥꯏ꯫ ꯍꯥꯏꯔꯤꯕ ꯑꯅꯥꯕꯁꯤꯡ ꯑꯗꯨꯒꯤ ꯃꯅꯨꯡꯗ ꯂꯪꯁ ꯀꯦꯟꯁꯔ ꯑꯁꯤꯁꯨ ꯑꯃ ꯑꯣꯏꯕ ꯌꯥꯏ꯫ ꯀꯦꯟꯁꯔ ꯁꯦꯜꯁꯤꯡ ꯂꯩꯔꯛꯄ ꯑꯃꯗꯤ ꯃꯆꯥ ꯄꯣꯛꯂꯛꯄꯅ ꯆꯥꯅꯤꯡ ꯊꯛꯅꯤꯡꯕ ꯐꯥꯎꯍꯜꯂꯛꯇꯕ ꯑꯃꯗꯤ ꯍꯛꯆꯥꯡꯒꯤ ꯑꯔꯨꯝꯕ ꯑꯍꯣꯡꯕ ꯂꯥꯛꯍꯟꯕ ꯌꯥꯏ꯫ ꯀꯦꯟꯁꯔ ꯃꯈꯜ ꯑꯃ ꯍꯦꯛꯇ ꯅꯥꯕ ꯃꯇꯝꯗ ꯑꯩꯈꯣꯏꯅ ꯆꯥꯁꯤꯜꯂꯤꯕ ꯆꯤꯟꯖꯥꯛꯁꯤꯡ ꯑꯁꯤꯅ ꯄꯨꯊꯣꯔꯛꯄ ꯏꯅꯔꯖꯤ ꯑꯗꯨ ꯀꯦꯟꯁꯔ ꯁꯦꯜꯁꯤꯡꯅ ꯆꯨꯞꯁꯤꯟꯈꯤ꯫ ꯃꯁꯤꯅ ꯆꯣꯛꯊꯕ ꯑꯃꯗꯤ ꯍꯛꯆꯥꯡꯒꯤ ꯑꯔꯨꯝꯕ ꯍꯟꯊꯔꯛꯄ ꯑꯣꯏꯍꯜꯂꯛꯏ꯫ ꯍꯛꯆꯥꯡꯒꯤ ꯑꯔꯨꯝꯕ ꯍꯟꯊꯔꯛꯄ ꯍꯥꯏꯕꯁꯤ ꯊꯧꯁꯥꯗꯕ ꯇꯧꯔꯣꯏꯗꯕ ꯃꯔꯨ ꯑꯣꯏꯕ ꯈꯨꯗꯝ ꯑꯃꯅꯤ꯫ ꯀꯣꯚꯤꯗꯀꯤ ꯑꯅꯧꯕ ꯚꯦꯔꯤꯌꯦꯟꯠꯁꯤꯕꯨ ꯑꯣꯃꯤꯀ꯭ꯔꯣꯟ ꯊꯣꯜꯂꯤꯕ ꯀꯔꯤꯒꯤꯅꯣ? ꯚꯦꯔꯤꯌꯦꯟꯠ ꯑꯁꯤ ꯀꯌꯥꯝ ꯌꯥꯝꯅ ꯁꯥꯊꯤꯕꯒꯦ? ꯋꯥꯔꯜꯗ ꯍꯦꯜꯊ ꯑꯣꯔꯒꯅꯥꯏꯖꯦꯁꯟ, WHOꯒꯤ ꯃꯇꯨꯡ ꯏꯟꯅ, ꯀꯣꯚꯤꯗ-19ꯒꯤ ꯈ꯭ꯋꯥꯏꯗꯒꯤ ꯅꯧꯔꯤꯕ ꯚꯦꯔꯤꯌꯦꯟꯠ ꯑꯣꯃꯤꯀ꯭ꯔꯣꯟ ꯍꯥꯏꯔꯒꯅ ꯍꯦꯟꯅ ꯈꯪꯅꯔꯤꯕ ꯚꯦꯔꯤꯌꯦꯟꯠ ꯑꯁꯤ ꯁꯥꯎꯊ ꯑꯐ꯭ꯔꯤꯀꯥꯗ ꯏꯍꯥꯟ ꯍꯥꯟꯕ ꯑꯣꯏꯅ ꯍꯧꯈꯤꯕ ꯅꯕꯦꯝꯕꯔ 9ꯗ ꯀꯂꯦꯛ ꯇꯧꯈꯤꯕ ꯁ꯭ꯄꯦꯁꯤꯃꯦꯟ ꯑꯃꯗ ꯊꯦꯡꯅꯈꯤꯕꯅꯤ ꯍꯥꯏꯔꯤ꯫ WHOꯅ ꯈ꯭ꯋꯥꯏꯗꯒꯤ ꯅꯧꯔꯤꯕ ꯚꯦꯔꯤꯌꯦꯟꯠ ꯑꯁꯤꯕꯨ ꯑꯣꯃꯤꯀ꯭ꯔꯣꯟ ꯍꯥꯏꯅ ꯃꯃꯤꯡ ꯄꯤꯈꯤꯕꯅꯤ꯫ ꯃꯁꯤ ꯀꯣꯚꯤꯗ-19ꯒꯤ 13ꯁꯨꯕ ꯚꯦꯔꯤꯌꯦꯟꯠ ꯑꯣꯏꯕꯒ ꯂꯣꯏꯅꯅ ꯚꯦꯔꯤꯌꯦꯟꯠ ꯑꯣꯐ ꯀꯟꯁꯔꯟ ꯃꯉꯥꯒꯤ ꯃꯅꯨꯡꯗ ꯈ꯭ꯋꯥꯏꯗꯒꯤ ꯑꯅꯧꯕꯅꯤ꯫ ꯍꯧꯖꯤꯛ ꯃꯤꯌꯥꯝꯒꯤ ꯋꯥꯈꯜꯗ ꯂꯩꯔꯤꯕ ꯋꯥꯍꯪꯗꯤ, ꯑꯅꯧꯕ ꯚꯦꯔꯤꯌꯦꯟꯠ ꯑꯁꯤꯕꯨ ꯑꯣꯃꯤꯀ꯭ꯔꯣꯟ ꯍꯥꯏꯅ ꯀꯧꯔꯤꯕ ꯑꯁꯤ ꯀꯔꯤꯒꯤꯅꯣ? ꯑꯃꯗꯤ ꯀꯣꯚꯤꯗ ꯚꯦꯔꯤꯌꯦꯟꯠꯁꯤꯡꯒꯤ ꯃꯃꯤꯡ ꯊꯣꯜꯂꯤꯕ ꯑꯁꯤ ꯀꯔꯝꯕ ꯃꯑꯣꯡꯗꯅꯣ ꯍꯥꯏꯕ ꯑꯁꯤꯅꯤ꯫ ꯃꯁꯤꯒꯤ ꯃꯔꯝꯁꯤꯡꯗꯤ, ꯑꯣꯃꯤꯀ꯭ꯔꯣꯟ ꯍꯥꯏꯔꯤꯕ ꯑꯁꯤ ꯒ꯭ꯔꯤꯛ ꯑꯜꯐꯥꯕꯦꯠꯀꯤ 15ꯁꯨꯕ ꯃꯌꯦꯛꯅꯤ꯫ ꯍꯧꯈꯤꯕ ꯆꯍꯤꯒꯤ ꯃꯦ ꯊꯥꯗ ꯀꯣꯚꯤꯗꯀꯤ ꯚꯦꯔꯤꯌꯦꯟꯠꯁꯤꯡꯕꯨ ꯒ꯭ꯔꯤꯛ ꯂꯦꯇꯔꯁꯤꯡ ꯁꯤꯖꯤꯟꯅꯔꯒ ꯃꯃꯤꯡ ꯊꯣꯜꯂꯒꯅꯤ ꯍꯥꯏꯅ ꯂꯥꯎꯊꯣꯛꯈꯤ꯫ ꯚꯦꯔꯤꯌꯦꯟꯠ ꯈꯔꯗꯤ ꯃꯈꯣꯏꯁꯤꯡ ꯑꯗꯨꯕꯨ ꯏꯍꯥꯟ ꯍꯥꯟꯕ ꯑꯣꯏꯅ ꯊꯦꯡꯅꯔꯛꯈꯤꯕ ꯂꯩꯕꯥꯛꯁꯤꯡ ꯑꯗꯨꯒꯤ ꯃꯃꯤꯡ ꯑꯣꯏꯅ ꯈꯪꯅꯈꯤ꯫ ꯑꯗꯨꯕꯨ ꯑꯗꯨꯃꯛꯇꯤ ꯃꯃꯤꯡ ꯊꯣꯟꯕꯒꯤ ꯑꯆꯨꯝꯕ ꯈꯣꯡꯊꯥꯡ ꯅꯠꯇꯦ꯫ ꯚꯦꯔꯤꯌꯦꯟꯠꯁꯤꯡ ꯑꯁꯤꯕꯨ ꯒ꯭ꯔꯤꯛꯀꯤ ꯑꯜꯐꯥꯕꯦꯠꯁꯤꯡ ꯁꯤꯖꯤꯟꯅꯔꯒ ꯊꯣꯟꯕ ꯑꯁꯤꯒꯤ ꯃꯔꯝꯗꯤ ꯃꯤꯆꯝꯁꯤꯡꯒꯤꯗꯃꯛ ꯃꯈꯣꯏꯒꯤ ꯚꯦꯔꯤꯌꯦꯟꯠꯁꯤꯡꯒꯤ ꯃꯔꯝꯗ ꯍꯥꯏꯅꯕ, ꯉꯥꯡꯅꯕ, ꯋꯥꯔꯤ ꯁꯥꯅꯕ ꯑꯃꯗꯤ ꯈꯟꯅ ꯅꯩꯅꯕ ꯃꯇꯝꯗ ꯍꯦꯟꯅ ꯂꯥꯏꯊꯣꯛꯍꯟꯅꯕꯒꯤꯅꯤ꯫ ꯋꯥꯔꯜꯗ ꯍꯦꯜꯊ ꯑꯣꯔꯒꯅꯥꯏꯖꯦꯁꯟꯒꯤ ꯃꯇꯨꯡ ꯏꯟꯅ, ꯁꯥꯏꯟꯇꯤꯐꯤꯛ ꯑꯣꯏꯕ ꯃꯃꯤꯡꯁꯤꯡꯒꯤ ꯑꯦꯗꯚꯥꯟꯇꯦꯖꯁꯤꯡ ꯂꯩꯔꯒꯁꯨ, ꯃꯈꯣꯏꯁꯤꯡꯁꯤꯗꯤ ꯍꯥꯏꯕꯗ ꯂꯨꯕ ꯑꯃꯗꯤ ꯅꯤꯡꯁꯤꯡꯕꯗ ꯋꯥꯅ ꯊꯣꯛꯄ ꯌꯥꯏ, ꯑꯃꯗꯤ ꯚꯦꯔꯤꯌꯦꯟꯠꯁꯤꯡꯒꯤ ꯃꯔꯝꯗ ꯄꯥꯎ ꯇꯝꯕ ꯃꯇꯝꯗ ꯂꯥꯟꯅ ꯇꯝꯕ ꯌꯥꯕꯒꯤ ꯆꯥꯡꯁꯨ ꯌꯥꯝꯅ ꯋꯥꯡꯒꯅꯤ꯫ ꯃꯁꯤꯅ ꯃꯔꯝ ꯑꯣꯏꯔꯒ ꯃꯤꯌꯥꯝꯅ ꯚꯦꯔꯤꯌꯦꯟꯠꯁꯤꯡꯕꯨ ꯃꯈꯣꯏꯗꯨ ꯊꯦꯡꯅꯈꯤꯕ, ꯍꯥꯏꯕꯗꯤ ꯗꯤꯇꯦꯛ ꯇꯧꯈꯤꯕ ꯃꯐꯝꯁꯤꯡꯗꯨꯒꯤ ꯃꯃꯤꯡ ꯂꯧꯗꯨꯅ ꯀꯧꯅꯔꯤ꯫ ꯃꯁꯤꯗꯤ ꯌꯥꯝꯅ ꯁ꯭ꯇꯤꯒꯃꯦꯇꯥꯏꯖ ꯇꯧꯕ ꯑꯃꯗꯤ ꯗꯤꯁꯀ꯭ꯔꯤꯃꯤꯅꯦꯠ ꯇꯧꯕꯒꯤ ꯃꯑꯣꯡ ꯑꯣꯏꯍꯜꯂꯤ꯫ ꯍꯧꯖꯤꯛ ꯍꯧꯖꯤꯛ ꯂꯩꯔꯤꯕ ꯚꯦꯔꯤꯌꯦꯟꯠ ꯑꯣꯐ ꯀꯟꯁꯔꯟ ꯃꯉꯥ ꯂꯩꯔꯤ꯫ ꯃꯈꯣꯏ ꯃꯉꯥ ꯑꯗꯨꯗꯤ, ꯑꯍꯥꯟꯕꯗ ꯑꯜꯐꯥ B.1.1.7, UKꯗ ꯏꯍꯥꯟ ꯍꯥꯟꯅ ꯊꯦꯡꯅꯈꯤꯕ꯫ ꯑꯅꯤꯁꯨꯕꯗ ꯕꯤꯇꯥ B.1.351, south ꯑꯐ꯭ꯔꯤꯀꯥꯗ ꯏꯍꯥꯟ ꯍꯥꯟꯅ ꯊꯦꯡꯅꯈꯤꯕ꯫ ꯑꯍꯨꯝꯁꯨꯕꯗ ꯒꯥꯃꯥ P1, ꯕ꯭ꯔꯥꯖꯤꯜꯗ ꯏꯍꯥꯟ ꯍꯥꯟꯅ ꯊꯦꯡꯅꯈꯤꯕ꯫ ꯃꯔꯤꯁꯨꯕꯗ ꯗꯦꯜꯇꯥ B.1.617.2, ꯏꯟꯗꯤꯌꯥꯗ ꯏꯍꯥꯟ ꯍꯥꯟꯅ ꯊꯦꯡꯅꯈꯤꯕ, ꯑꯃꯗꯤ ꯑꯣꯃꯤꯀ꯭ꯔꯣꯟ B.1.1.529, south ꯑꯐ꯭ꯔꯤꯀꯥꯗ ꯏꯍꯥꯟ ꯍꯥꯟꯅ ꯊꯦꯡꯅꯈꯤꯕ ꯑꯁꯤꯅꯆꯤꯡꯕꯁꯤꯡꯁꯤꯅꯤ꯫ ꯑꯗꯨꯒ ꯚꯦꯔꯤꯌꯦꯟꯠ ꯑꯣꯐ ꯏꯟꯇꯔꯦꯁꯀꯤ ꯃꯅꯨꯡ ꯆꯟꯕꯗ ꯄꯨꯟꯅ ꯚꯦꯔꯤꯌꯦꯟꯠ ꯑꯅꯤ ꯂꯩ꯫ ꯑꯅꯤ ꯑꯗꯨꯗꯤ ꯂꯦꯝꯗꯥ C37, ꯄꯦꯔꯨꯗ ꯏꯍꯥꯟ ꯍꯥꯟꯅ ꯊꯦꯡꯅꯈꯤꯕ, ꯑꯃꯁꯨꯡ ꯃ꯭ꯌꯨ B.1.621, ꯀꯂꯝꯕꯤꯌꯥꯗ ꯏꯍꯥꯟ ꯍꯥꯟꯅ ꯊꯦꯡꯅꯈꯤꯕ ꯑꯁꯤꯅꯤ꯫ ꯑꯇꯣꯞꯄ ꯚꯦꯔꯤꯌꯟ ꯈꯔ ꯑꯃꯗꯤ ꯍꯧꯖꯤꯛ ꯈꯥꯏꯗꯣꯛꯂꯤꯕ ꯀ꯭ꯂꯥꯁꯤꯐꯤꯀꯦꯁꯟꯒꯤ ꯂꯦꯚꯦꯜ ꯑꯁꯤ ꯌꯧꯗꯦ꯫ ꯑꯗꯨꯒ WHOꯅ ꯑꯅꯧꯕ ꯚꯦꯔꯤꯌꯟ ꯑꯣꯃꯤꯀ꯭ꯔꯣꯟ ꯑꯁꯤꯒꯤ ꯃꯃꯤꯡ ꯊꯣꯟꯕ ꯃꯇꯝꯗ ꯃꯌꯦꯛ ꯑꯁꯤꯒꯤ ꯃꯃꯥꯡꯗ ꯂꯩꯕ ꯃꯌꯦꯛ ꯑꯅꯤ, ꯅ꯭ꯌꯨ ꯑꯃꯁꯨꯡ Gꯕꯨꯗꯤ ꯀꯥꯟꯊꯣꯛꯂꯝꯂꯦ꯫ ꯀꯣꯚꯤꯗꯀꯤ 13ꯁꯨꯕ ꯚꯦꯔꯤꯌꯟ ꯑꯁꯤꯒꯤ ꯃꯃꯤꯡ ꯊꯣꯟꯕꯗ ꯒ꯭ꯔꯤꯛꯀꯤ ꯑꯜꯐꯥꯕꯦꯠꯀꯤ 13ꯁꯨꯕ ꯑꯃꯁꯨꯡ 14ꯁꯨꯕ ꯃꯌꯦꯛꯁꯤꯡꯕꯨ ꯀꯥꯟꯊꯣꯛꯂꯝꯂꯒ 15 ꯍꯨꯏ ꯂꯣꯏꯕ ꯃꯤꯑꯣꯏꯁꯤꯡ ꯄꯦꯟꯗꯦꯃꯤꯛ ꯃꯅꯨꯡꯗ ꯗꯤꯄ꯭ꯔꯦꯁꯟꯒꯤ ꯁꯤꯝꯇꯝꯁꯤꯡ ꯃꯥꯌꯣꯛꯅꯕꯒꯤ ꯆꯥꯡ ꯅꯦꯝꯈꯤ꯫ ꯍꯨꯏꯁꯤꯡ ꯑꯁꯤ ꯃꯤꯑꯣꯏꯕꯒꯤ ꯈ꯭ꯋꯥꯏꯗꯒꯤ ꯑꯐꯕ ꯃꯔꯨꯞꯅꯤ꯫ ꯄꯥꯎꯔꯧ ꯑꯁꯤꯕꯨ ꯉꯥꯛꯂꯧ ꯄꯤꯕ ꯁꯥꯏꯟꯁꯀꯤ ꯑꯣꯏꯕ ꯋꯥꯐꯝ ꯀꯌꯥꯃꯔꯨꯝ ꯂꯩ꯫ ꯈꯨꯗꯝ ꯑꯣꯏꯅ, ꯔꯤꯁꯔꯆꯀꯤ ꯃꯇꯨꯡ ꯏꯟꯅ, ꯁ꯭ꯇ꯭ꯔꯣꯛ ꯅꯠꯇ꯭ꯔꯒ ꯍꯥꯔꯠ ꯑꯦꯇꯦꯛꯀꯨꯝꯕ ꯀꯥꯔꯗꯤꯑꯣꯚꯥꯁꯀꯨꯂꯔꯒꯤ ꯊꯧꯗꯣꯛ ꯑꯃ ꯊꯣꯛꯈ꯭ꯔꯕ ꯃꯇꯨꯡꯗ ꯁꯤꯕ ꯌꯥꯕꯒꯤ ꯔꯤꯁꯛ ꯑꯗꯨ ꯍꯨꯏ ꯂꯣꯏꯕꯅ ꯍꯟꯊꯍꯜꯂꯤ ꯍꯥꯏꯔꯤ꯫ ꯏꯁꯤꯡ ꯄꯨꯛꯆꯠ ꯅꯥꯕ ꯃꯤꯑꯣꯏꯁꯤꯡꯗ ꯍꯥꯏꯄꯣꯒ꯭ꯂꯥꯏꯁꯦꯃꯤꯌꯥ ꯈꯪꯕ ꯉꯝꯅꯕꯒꯤꯗꯃꯛ ꯍꯨꯏꯁꯤꯡꯗ ꯇꯝꯕꯤꯕꯁꯨ ꯌꯥꯏ ꯍꯥꯏꯔꯤ꯫ ꯃꯁꯤꯒ ꯃꯥꯟꯅꯕ ꯃꯑꯣꯡꯗ ꯍꯨꯏꯁꯤꯡꯅ ꯍꯨꯏꯕꯨꯁꯤꯡ ꯑꯗꯨꯒꯤ ꯅꯨꯡꯉꯥꯏ ꯌꯥꯏꯐꯅꯕ ꯍꯤꯡꯕꯒꯤ ꯐꯤꯕꯝꯕꯨ ꯐꯒꯠꯍꯟꯕꯗ ꯃꯇꯦꯡ ꯄꯥꯡꯏ ꯍꯥꯏꯅ ꯎꯠꯄ ꯔꯤꯁꯔꯆ ꯀꯌꯥꯃꯔꯨꯝ ꯂꯩꯈ꯭ꯔꯦ꯫ ꯍꯧꯖꯤꯛ ꯑꯃꯨꯛ ꯁꯦꯟꯠ ꯂꯨꯏꯁꯇ ꯂꯩꯕ ꯅꯦꯁꯂꯤ ꯄꯨꯔꯤꯅꯥ ꯔꯤꯁꯔꯆꯀꯤ ꯔꯤꯁꯔꯆꯔꯁꯤꯡꯒꯤ ꯇꯤꯝ ꯑꯃꯅ ꯔꯤꯄꯣꯔꯠ ꯇꯧꯈ꯭ꯔꯦ ꯃꯗꯨꯗꯤ ꯀꯣꯚꯤꯗ-19ꯒꯤ ꯄꯦꯟꯗꯦꯃꯤꯛ ꯃꯅꯨꯡꯗ ꯍꯨꯏꯒꯤ ꯍꯨꯏꯕꯨꯁꯤꯡ ꯀꯟꯇ꯭ꯔꯣꯜ ꯒ꯭ꯔꯨꯞ ꯑꯃꯒ ꯆꯥꯡꯗꯝꯅꯕꯗ ꯗꯤꯄ꯭ꯔꯦꯁꯟꯒꯤ ꯆꯥꯡ ꯍꯟꯊꯍꯟꯕ ꯑꯃꯗꯤ ꯁꯣꯁꯤꯌꯦꯜ ꯁꯄꯣꯔꯠ ꯍꯦꯟꯅ ꯐꯪꯕꯒꯤ ꯏꯊꯤꯜ ꯐꯥꯎꯕꯒꯤ ꯔꯤꯄꯣꯔꯠ ꯇꯧꯈꯤ ꯍꯥꯏꯔꯤ꯫ ꯁ꯭ꯇꯗꯤ ꯑꯗꯨꯒꯤ ꯂꯨꯆꯤꯡꯕ ꯑꯣꯊꯔ ꯑꯣꯏꯔꯤꯕ ꯅꯦꯁꯂꯤ ꯄꯨꯔꯤꯅꯥ ꯔꯤꯁꯔꯆꯇ ꯕꯤꯍꯦꯕꯤꯌꯔ ꯑꯦꯟ ꯋꯦꯜꯐꯤꯌꯔ ꯒ꯭ꯔꯨꯞꯀꯤ ꯁꯦꯛꯁꯟ ꯂꯤꯗꯔꯁꯨ ꯑꯣꯏꯔꯤꯕ ꯗꯥꯛꯇꯔ ꯐ꯭ꯔꯦꯟꯀꯣꯏꯁ ꯃꯥꯔꯇꯤꯟꯅ ꯐꯣꯡꯈꯤꯕꯗ, ꯀꯣꯚꯤꯗ-19 ꯄꯦꯟꯗꯦꯃꯤꯛꯀꯤ ꯑꯣꯏꯔꯤꯕ ꯐꯤꯕꯝ ꯑꯁꯤꯅ ꯍꯨꯏꯁꯤꯡꯅ ꯃꯈꯣꯏꯒꯤ ꯃꯄꯨꯁꯤꯡꯒꯤꯗꯃꯛ ꯁꯣꯁꯤꯌꯦꯜ ꯁꯄꯣꯔꯠ ꯀꯔꯝꯅ ꯄꯤꯕꯒꯦ, ꯁ꯭ꯇ꯭ꯔꯦꯁ, ꯑꯦꯟꯖꯥꯏꯇꯤ ꯑꯃꯁꯨꯡ ꯗꯤꯄ꯭ꯔꯦꯁꯟꯒꯤ ꯂꯥꯏꯑꯣꯡꯁꯤꯡ ꯍꯦꯟꯒꯠꯂꯛꯀꯗꯕꯗꯒꯤ ꯀꯔꯝꯅ ꯉꯥꯛꯊꯣꯛꯄꯒꯦ ꯑꯃꯗꯤ ꯍꯔꯥꯎ ꯅꯨꯡꯉꯥꯏꯕꯗ ꯀꯔꯝꯅ ꯃꯇꯦꯡ ꯄꯥꯡꯁꯤꯟꯕꯒꯦ ꯍꯥꯏꯕꯒꯤ ꯃꯇꯥꯡꯗ ꯍꯦꯟꯅ ꯃꯃꯨꯠ ꯇꯥꯅ ꯈꯪꯅꯕ ꯇꯣꯞ ꯇꯣꯞꯄ ꯈꯨꯗꯣꯡꯆꯥꯕ ꯑꯃ ꯄꯤꯔꯦ꯫ ꯔꯤꯁꯔꯆꯔꯁꯤꯡꯅ ꯊꯥꯖꯩ ꯃꯗꯨꯗꯤ ꯍꯨꯏ ꯑꯃ ꯂꯣꯏꯕꯅ ꯄꯦꯟꯗꯦꯃꯤꯛ ꯑꯁꯤꯗ ꯂꯥꯛꯄ ꯌꯥꯕ ꯅꯦꯒꯦꯇꯤꯚ ꯁꯥꯏꯀꯣꯂꯣꯖꯤꯀꯦꯜ ꯏꯝꯄꯦꯛꯁꯤꯡꯒꯤ ꯃꯅꯨꯡꯗꯒꯤ ꯈꯔ ꯑꯃꯗꯤ ꯍꯨꯏꯕꯨ ꯑꯗꯨꯕꯨ ꯉꯥꯛꯊꯣꯛꯄꯗ ꯃꯇꯦꯡ ꯄꯥꯡꯏ꯫ ꯍꯨꯏꯁꯤꯡꯅ ꯍꯨꯏꯕꯨꯁꯤꯡꯕꯨ ꯑꯋꯥꯕ ꯑꯃꯗꯤ ꯈꯨꯗꯣꯡꯆꯥꯗꯕ ꯃꯇꯝꯗ ꯄꯣꯖꯤꯇꯤꯚ ꯁꯄꯣꯔꯠ ꯄꯤ ꯍꯥꯏꯕꯒꯤ ꯁꯥꯏꯟꯇꯤꯐꯤꯛ ꯏꯚꯤꯗꯦꯟꯁ ꯑꯗꯨꯕꯨ ꯃꯈꯣꯏꯒꯤ ꯁ꯭ꯇꯗꯤ ꯑꯁꯤꯅ ꯃꯁꯤꯡ ꯍꯦꯟꯒꯠꯍꯜꯂꯦ ꯍꯥꯏꯅꯁꯨ ꯃꯈꯣꯏꯅ ꯐꯣꯡꯗꯣꯛꯈꯤ꯫ ꯑꯣꯕꯖꯔꯕꯦꯁꯅꯦꯜ ꯁ꯭ꯇꯗꯤ ꯑꯁꯤꯒꯤ ꯔꯤꯖꯜꯠꯁꯤꯡ ꯑꯁꯤ ꯄ꯭ꯂꯣꯁ ꯋꯥꯟ ꯖꯔꯅꯦꯜꯗ ꯄꯕ꯭ꯂꯤꯁ ꯇꯧꯔꯛꯈꯤꯕꯅꯤ꯫ ꯍꯧꯖꯤꯛ ꯈꯟꯅꯕ ꯌꯥꯔꯤꯕ ꯋꯥꯐꯝꯗꯤ ꯁꯣꯁꯤꯌꯦꯜ ꯁꯄꯣꯔꯠ ꯍꯥꯏꯕꯁꯤ ꯀꯔꯤꯅꯣ ꯍꯥꯏꯕ ꯑꯁꯤꯅꯤ꯫ ꯀꯣꯚꯤꯗ-19 ꯄꯦꯟꯗꯦꯃꯤꯛꯅ ꯃꯤꯑꯣꯏꯕꯗ ꯁꯥꯏꯀꯣꯂꯣꯖꯤꯀꯦꯜ ꯑꯃꯁꯨꯡ ꯐꯤꯖꯤꯑꯣꯂꯣꯖꯤꯀꯦꯜ ꯏꯝꯄꯦꯛ ꯑꯅꯤꯃꯛ ꯄꯤ꯫ ꯄꯦꯟꯗꯦꯃꯤꯛ ꯑꯁꯤꯅ ꯍꯦꯜꯊ ꯀꯦꯌꯔ ꯋꯥꯔꯀꯔꯁꯤꯡ ꯑꯃꯁꯨꯡ ꯔꯤꯁꯛ ꯂꯩꯕ ꯃꯤꯑꯣꯏ ꯀꯥꯡꯂꯨꯞꯁꯤꯡꯒꯤ ꯃꯦꯟꯇꯦꯜ ꯍꯦꯜꯊꯇ ꯄꯤꯕ ꯏꯐꯦꯛꯀꯤ ꯃꯇꯥꯡꯗ ꯃꯃꯥꯡꯗ ꯆꯠꯊꯈꯤꯕ ꯔꯤꯁꯔꯆꯅ ꯊꯤꯖꯤꯟꯈ꯭ꯔꯦ꯫ ꯑꯇꯣꯞꯄ ꯔꯤꯁꯔꯆꯅ ꯄꯦꯟꯗꯦꯃꯤꯛ ꯃꯅꯨꯡꯗ ꯌꯨꯅꯥꯏꯇꯦꯗ ꯁ꯭ꯇꯦꯠꯁꯇ ꯗꯤꯄ꯭ꯔꯦꯁꯤꯚ ꯁꯤꯝꯇꯝꯁꯤꯡ ꯋꯥꯡꯈꯠꯂꯛꯄꯒꯤ ꯈꯨꯗꯣꯡꯆꯥꯗꯕ ꯊꯦꯡꯅꯕꯒꯤ ꯆꯥꯡ ꯁꯔꯨꯛ ꯑꯍꯨꯝ ꯍꯦꯟꯒꯠꯂꯛꯈꯤ ꯍꯥꯏꯅ ꯔꯤꯄꯣꯔꯠ ꯇꯧꯈꯤ꯫ ꯍꯥꯏꯔꯤꯕ ꯃꯇꯝ ꯑꯁꯤꯗ ꯌꯨꯅꯥꯏꯇꯦꯗ ꯀꯤꯡꯗꯝꯁꯨ ꯄꯨꯛꯅꯤꯡ ꯋꯥꯈꯜꯒꯤ ꯈꯨꯗꯣꯡꯆꯥꯗꯕ ꯊꯦꯡꯅꯕꯒꯤ ꯆꯥꯡꯁꯨ ꯋꯥꯡꯈꯠꯂꯛꯄꯒꯤ ꯐꯤꯕꯝ ꯃꯥꯌꯣꯛꯅꯈꯤ ꯍꯥꯏꯔꯤ꯫ ꯌꯥꯝꯅ ꯑꯆꯧꯕ ꯄꯨꯟꯁꯤꯒꯤ ꯊꯧꯗꯣꯛꯁꯤꯡ ꯃꯤꯑꯣꯏꯕꯒꯤ ꯄꯨꯛꯅꯤꯡ ꯋꯥꯈꯜꯒꯤ ꯑꯃꯗꯤ ꯍꯛꯆꯥꯡꯒꯤ ꯑꯣꯏꯕ ꯅꯨꯡꯉꯥꯏ ꯌꯥꯏꯐꯅ ꯂꯩꯕꯒꯤ ꯐꯤꯕꯝ ꯄꯤꯔꯛꯄ ꯌꯥꯕ ꯅꯦꯒꯦꯇꯤꯚ ꯏꯐꯦꯛꯁꯤꯡ ꯑꯗꯨꯕꯨ ꯕꯦꯂꯦꯟꯁ ꯇꯧꯕꯗ ꯁꯣꯁꯤꯌꯦꯜ ꯁꯄꯣꯔꯠꯅ ꯃꯇꯦꯡ ꯄꯥꯡꯏ꯫ ꯑꯅꯧꯕ ꯁ꯭ꯇꯗꯤ ꯑꯁꯤꯗ ꯑꯣꯊꯔꯁꯤꯡ ꯑꯗꯨꯅ ꯁꯣꯁꯤꯌꯦꯜ ꯁꯄꯣꯔꯠ ꯍꯥꯏꯕꯁꯤ ꯃꯈꯥꯗ ꯄꯤꯔꯤꯕꯁꯤꯡ ꯑꯁꯤꯒꯤ ꯑꯃꯗ ꯅꯠꯇ꯭ꯔꯒ ꯑꯃꯗꯒꯤ ꯍꯦꯟꯕꯗ ꯌꯥꯎꯏ ꯍꯥꯏꯔꯤ꯫ ꯃꯈꯣꯏꯁꯤꯡ ꯑꯗꯨꯗꯤ, ꯑꯍꯥꯟꯕꯗ, ꯑꯩꯕꯨ ꯌꯦꯡꯁꯤꯟꯕꯤꯔꯤ, ꯅꯨꯡꯁꯤꯕꯤꯔꯤ ꯍꯥꯏꯕ ꯈꯪꯕ꯫ ꯑꯅꯤꯁꯨꯕꯗ, ꯑꯩꯕꯨ ꯅꯨꯡꯁꯤꯕꯤꯔꯤ, ꯅꯣꯜꯂꯨꯛꯄꯤꯔꯤ ꯑꯃꯗꯤ ꯃꯃꯜ ꯂꯩꯅ ꯈꯟꯕꯤꯔꯤ ꯈꯪꯕ꯫ ꯑꯍꯨꯝꯁꯨꯕꯗ, ꯑꯩ ꯏꯁꯥꯕꯨ ꯁꯄꯣꯔꯇꯤꯚ ꯅꯦꯠꯋꯥꯔꯛ ꯑꯃꯒꯤ ꯃꯅꯨꯡ ꯆꯜꯂꯤ ꯍꯥꯏꯕ ꯐꯥꯎꯖꯕ ꯑꯁꯤꯅꯆꯤꯡꯕꯁꯤꯡ ꯑꯁꯤꯅꯤ꯫ ꯍꯥꯟꯅꯒꯤ ꯔꯤꯁꯔꯆꯅ ꯎꯠꯂꯤ ꯃꯗꯨꯗꯤ ꯁꯣꯁꯤꯌꯦꯜ ꯁꯄꯣꯔꯠꯅ ꯃꯤꯑꯣꯏꯕꯕꯨ ꯄꯨꯟꯁꯤꯒꯤ ꯁ꯭ꯇ꯭ꯔꯦꯁꯁꯤꯡ ꯆꯥꯡ ꯍꯟꯊꯍꯟꯕꯗ ꯃꯇꯦꯡ ꯄꯥꯡꯏ ꯑꯃꯗꯤ ꯀꯥꯔꯗꯤꯑꯣꯚꯥꯁꯀꯨꯂꯔ, ꯏꯟꯗꯣꯀ꯭ꯔꯥꯏꯟ ꯑꯃꯁꯨꯡ ꯏꯝꯃ꯭ꯌꯨꯟ ꯁꯤꯁꯇꯦꯝꯁꯤꯡꯗ ꯀꯥꯟꯅꯕ ꯏꯐꯦꯛ ꯑꯃ ꯄꯤ꯫ ꯃꯁꯤꯗꯁꯨ ꯅꯠꯇꯅ ꯑꯅꯥꯕꯁꯤꯡ, ꯈꯨꯗꯝ ꯑꯣꯏꯅ ꯑꯣꯁꯇꯤꯑꯣꯑꯥꯔꯊ꯭ꯔꯥꯏꯇꯤꯁ, ꯑꯁꯃꯥ ꯑꯃꯁꯨꯡ ꯗꯥꯏꯕꯤꯇꯤꯁꯀꯨꯝꯕꯒ ꯂꯣꯏꯅꯅ ꯍꯤꯡꯂꯤꯕ ꯃꯤꯑꯣꯏꯁꯤꯡꯒꯤ ꯄꯨꯟꯁꯤꯒꯤ ꯀ꯭ꯋꯥꯂꯤꯇꯤꯗ ꯁꯣꯁꯤꯑꯦꯜ ꯁꯄꯣꯔꯠꯀꯤ ꯄꯣꯖꯤꯇꯤꯚ ꯏꯐꯦꯛ ꯑꯃ ꯂꯩꯔꯝꯕ ꯌꯥꯏ ꯍꯥꯏꯅ ꯃꯃꯥꯡꯒꯤ ꯔꯤꯁꯔꯆꯅ ꯎꯠꯂꯤ꯫ ꯍꯟꯗꯛꯀꯤ ꯑꯅꯧꯕ ꯑꯣꯕꯖꯔꯕꯦꯁꯅꯦꯜ ꯁ꯭ꯇꯗꯤ ꯑꯗꯨꯒꯤꯗꯃꯛ ꯗꯥꯛꯇꯔ ꯃꯥꯔꯇꯤꯟ ꯑꯃꯁꯨꯡ ꯃꯍꯥꯛꯀꯤ ꯀꯥꯡꯕꯨꯅ USꯇ ꯂꯩꯕ ꯃꯁꯥꯒꯤ ꯆꯍꯤ 18 ꯑꯃꯁꯨꯡ ꯃꯁꯤꯒꯤ ꯃꯊꯛꯁꯤꯡꯗ ꯂꯩꯕ ꯑꯣꯟꯂꯥꯏꯟ ꯁꯔꯚꯦ ꯑꯃꯗ ꯁꯔꯨꯛ ꯌꯥꯔꯛꯈꯤꯕ ꯗꯣꯒ ꯑꯣꯅꯔ, ꯍꯥꯏꯕꯗꯤ ꯍꯨꯏ ꯂꯣꯏꯔꯤꯕ ꯍꯨꯏꯕꯨ 768 ꯑꯃꯁꯨꯡ ꯄꯣꯇꯦꯟꯁꯤꯌꯦꯜ ꯗꯣꯒ ꯑꯣꯅꯔ, ꯍꯥꯏꯕꯗꯤ ꯁ꯭ꯇꯗꯤ ꯑꯗꯨ ꯇꯧꯕ ꯃꯇꯝꯗ ꯍꯨꯏ ꯂꯣꯏꯗ꯭ꯔꯒꯁꯨ ꯇꯨꯡꯗ ꯍꯨꯏ ꯂꯣꯏꯅꯤꯡꯕꯒꯤ ꯑꯄꯥꯝꯕ ꯐꯥꯎꯕ ꯃꯤꯑꯣꯏ 767ꯇꯒꯤ ꯗꯦꯇꯥ ꯁꯤꯖꯤꯟꯅꯈꯤ꯫ ꯔꯤꯁꯔꯆꯔꯁꯤꯡ ꯑꯗꯨꯅ ꯄꯣꯇꯦꯟꯁꯤꯌꯦꯜ ꯗꯣꯒ ꯑꯣꯅꯔ ꯍꯥꯏꯔꯤꯕ ꯑꯁꯤꯕꯨ ꯁ꯭ꯇꯗꯤ ꯑꯗꯨ ꯆꯠꯊꯔꯤꯉꯩ ꯃꯅꯨꯡ ꯑꯗꯨꯗ ꯍꯨꯏꯗꯤ ꯂꯣꯏꯗꯕ, ꯑꯗꯨꯕꯨ ꯍꯌꯦꯡ ꯇꯨꯡꯗ ꯍꯨꯏ ꯂꯣꯏꯅꯤꯡꯕꯒꯤ ꯑꯀꯟꯕ ꯏꯊꯤꯜ ꯑꯃ ꯐꯥꯎꯕ ꯃꯤꯑꯣꯏꯁꯤꯡꯗꯨꯕꯨꯅꯤ ꯍꯥꯏꯅ ꯃꯁꯛ ꯇꯥꯛꯂꯤ꯫ ꯍꯥꯏꯔꯤꯕ ꯃꯤꯑꯣꯏ ꯀꯥꯡꯂꯨꯞ ꯑꯁꯤꯅ ꯀꯟꯇ꯭ꯔꯣꯜ ꯒ꯭ꯔꯨꯞ ꯑꯣꯏꯍꯟꯈꯤ꯫ ꯑꯣꯟꯂꯥꯏꯟ ꯁꯔꯚꯦꯗꯨꯗ ꯁꯔꯨꯛ ꯌꯥꯔꯛꯈꯤꯕ ꯃꯁꯥꯒꯤ ꯍꯨꯏ ꯁꯔꯚꯤꯁꯇ ꯂꯩꯕ ꯅꯠꯇ꯭ꯔꯒ ꯊꯦꯔꯥꯄꯤ ꯑꯦꯅꯤꯃꯦꯜ ꯑꯣꯏꯕ ꯍꯨꯏꯕꯨꯁꯤꯡꯕꯨꯗꯤ ꯔꯤꯁꯔꯆꯔꯁꯤꯡꯒꯤ ꯇꯤꯝ ꯑꯗꯨꯅ ꯁ꯭ꯇꯗꯤ ꯑꯗꯨꯗ ꯌꯥꯎꯍꯟꯈꯤꯗꯦ꯫ ꯁ꯭ꯇꯗꯤ ꯁꯔꯚꯦ ꯑꯗꯨꯗ ꯇꯣꯉꯥꯟ ꯇꯣꯉꯥꯟꯕ ꯗꯦꯃꯣꯒ꯭ꯔꯥꯐꯤꯛ ꯀꯣꯏꯁꯟꯁꯤꯡ, ꯂꯣꯏꯅꯅ ꯔꯦꯁꯄꯣꯟꯗꯦꯟꯠꯁꯤꯡ ꯑꯗꯨꯅ ꯂꯣꯏꯔꯤꯕ ꯍꯨꯏꯁꯤꯡ ꯑꯗꯨꯒꯤ ꯃꯔꯝꯗ ꯍꯪꯕ ꯋꯥꯍꯪ ꯀꯌꯥ ꯑꯃꯁꯨ ꯌꯥꯎꯈꯤ꯫ ꯗꯣꯛꯇꯔ ꯃꯥꯔꯇꯤꯟꯅ ꯍꯥꯏꯈꯤ, ꯈ꯭ꯋꯥꯏ ꯃꯤꯌꯥꯝꯒꯨꯝꯅ ꯗꯣꯒ ꯑꯣꯅꯔꯁꯤꯡ ꯑꯃꯁꯨꯡ ꯄꯣꯇꯦꯟꯁꯤꯌꯦꯜ ꯗꯣꯒ ꯑꯣꯅꯔꯁꯤꯡꯕꯨꯁꯨ ꯄꯦꯟꯗꯦꯃꯤꯛ ꯑꯁꯤꯅ ꯁꯣꯛꯍꯟꯈꯤ꯫ ꯑꯄꯨꯟꯕꯒꯤ ꯑꯣꯏꯅ ꯑꯩꯈꯣꯏꯒꯤ ꯔꯦꯁꯄꯣꯟꯗꯦꯟꯠꯁꯤꯡ ꯑꯗꯨꯒꯤ ꯆꯥꯗ 33ꯅ ꯃꯈꯣꯏꯒꯤ ꯍꯛꯁꯦꯜꯗ ꯄꯦꯟꯗꯦꯃꯤꯛꯅ ꯈꯖꯤꯛꯇꯪꯗꯒꯤꯅ ꯌꯥꯝꯅ ꯀꯥ ꯍꯦꯟꯅ ꯁꯣꯛꯍꯟꯈꯤ ꯍꯥꯏꯔꯤ꯫ ꯆꯥꯗ 45ꯅ ꯃꯈꯣꯏꯒꯤ ꯁꯦꯜ ꯊꯨꯝꯒꯤ ꯐꯤꯕꯝꯕꯨ ꯈꯖꯤꯛꯇꯪꯗꯒꯤꯅ ꯌꯥꯝꯅ ꯀꯥ ꯍꯦꯟꯅ ꯁꯣꯛꯍꯟꯈꯤ ꯍꯥꯏꯈꯤ꯫ ꯆꯥꯗ 67ꯅ ꯃꯈꯣꯏꯒꯤ ꯏꯃꯣꯁꯟꯕꯨ ꯈꯖꯤꯛꯇꯪꯗꯒꯤꯅ ꯀꯥ ꯍꯦꯟꯕ ꯆꯥꯡ ꯐꯥꯎꯕ ꯁꯣꯛꯍꯟꯈꯤ ꯍꯥꯏꯅ ꯐꯣꯡꯗꯣꯛꯈꯤ꯫ ꯑꯗꯨꯒ ꯆꯥꯗ 72ꯅ ꯃꯈꯣꯏꯒꯤ ꯄꯨꯟꯁꯤ ꯃꯔꯦꯜꯒꯤ ꯐꯤꯕꯝꯕꯨ ꯈꯖꯤꯛꯇꯪꯗꯒꯤꯅ ꯌꯥꯝꯅ ꯀꯥ ꯍꯦꯟꯕ ꯆꯥꯡ ꯐꯥꯎꯕ ꯁꯣꯛꯍꯟꯈꯤ ꯍꯥꯏꯅꯁꯨ ꯗꯣꯛꯇꯔ ꯃꯥꯔꯇꯤꯟꯅ ꯃꯈꯥ ꯇꯥꯅ ꯐꯣꯡꯗꯣꯛꯈꯤ꯫ ꯃꯁꯤꯒꯤꯁꯨ ꯃꯊꯛꯇ, ꯔꯤꯁꯔꯆꯔꯁꯤꯡ ꯑꯗꯨꯅ ꯄꯥꯔꯇꯤꯁꯤꯄꯦꯟꯠꯀꯤ ꯔꯦꯁꯄꯣꯟꯁꯁꯤꯡ ꯑꯗꯨꯕꯨ ꯇꯣꯉꯥꯟ ꯇꯣꯉꯥꯟꯕ ꯁꯥꯏꯀꯣꯃꯦꯇ꯭ꯔꯤꯛ ꯁ꯭ꯀꯦꯜ ꯇꯔꯨꯛ ꯁꯤꯖꯤꯟꯅꯗꯨꯅ ꯏꯚꯥꯂꯨꯑꯦꯠ ꯇꯧꯈꯤ꯫ ꯁ꯭ꯀꯦꯜꯁꯤꯡ ꯑꯗꯨꯗꯤ, ꯑꯍꯥꯟꯕꯗ ꯄꯦꯠ ꯑꯦꯇꯤꯆꯨꯠ ꯁ꯭ꯀꯦꯜ꯫ ꯁ꯭ꯀꯦꯜ ꯑꯁꯤꯅ ꯃꯈꯣꯏꯒꯤ ꯍꯨꯏ ꯑꯗꯨꯗ ꯂꯩꯕ ꯄꯣꯖꯤꯇꯤꯕꯤꯇꯤ ꯑꯗꯨ ꯑꯣꯜꯂꯤ꯫ ꯑꯅꯤꯁꯨꯕꯗ, ꯃꯤꯂꯔ ꯔꯥꯗꯥ ꯀꯃꯤꯠꯃꯦꯟꯠ ꯇꯨ ꯄꯦꯠ ꯁ꯭ꯀꯦꯜ꯫ ꯍꯨꯏ ꯂꯣꯏꯔꯤꯕ ꯃꯤꯑꯣꯏ ꯑꯃꯅ ꯄꯦꯠ ꯑꯃꯗ ꯃꯇꯝ, ꯏꯅꯔꯖꯤ ꯑꯃꯁꯨꯡ ꯔꯤꯁꯣꯔꯁ ꯀꯌꯥꯃꯨꯛ ꯌꯥꯝꯅ ꯄꯤꯅꯕ ꯈꯟꯕꯒꯦ ꯍꯥꯏꯕꯗꯨ ꯁ꯭ꯀꯦꯜ ꯑꯁꯤꯅ ꯑꯦꯁꯇꯤꯃꯦꯠ ꯇꯧꯏ꯫ ꯑꯍꯨꯝꯁꯨꯕꯗ, ꯃꯜꯇꯤ ꯗꯥꯏꯃꯦꯟꯁꯅꯦꯜ scale of perceived social support. ꯃꯤꯑꯣꯏ ꯑꯃꯅ ꯁꯣꯁꯤꯌꯦꯜ ꯁꯄꯣꯔꯠ ꯀꯌꯥꯝ ꯐꯪꯏ ꯍꯥꯏꯅ ꯐꯥꯎꯕꯒꯦ ꯍꯥꯏꯕꯗꯨ ꯈꯪꯗꯣꯛꯅꯕ ꯔꯤꯁꯔꯆꯔꯁꯤꯡꯅ ꯁ꯭ꯀꯦꯜ ꯑꯁꯤꯕꯨ ꯁꯤꯖꯤꯟꯅꯩ꯫ ꯃꯔꯤꯁꯨꯕꯗ, Center for Epidemiologic Study Depression Scale Revised꯫ ꯃꯤꯑꯣꯏ ꯑꯃꯅ ꯗꯤꯄ꯭ꯔꯦꯁꯟ ꯂꯩꯔꯛꯅꯕꯒꯤ ꯀ꯭ꯔꯥꯏꯇꯦꯔꯤꯌꯥ ꯑꯗꯨ ꯌꯧꯍꯟꯅꯕ ꯐꯤꯕꯝꯁꯤꯡꯕꯨ ꯁ꯭ꯀꯦꯜ ꯑꯁꯤꯅ ꯌꯦꯡꯁꯤꯜꯂꯤ꯫ ꯃꯉꯥꯁꯨꯕꯗ, ꯖꯦꯅꯔꯦꯂꯥꯏꯖ ꯑꯦꯟꯖꯥꯏꯇꯤ ꯗꯤꯁꯑꯣꯔꯗꯔ ꯁ꯭ꯀꯦꯜ꯫ ꯔꯤꯁꯔꯆꯔꯁꯤꯡꯅ ꯁ꯭ꯀꯦꯜ ꯑꯁꯤꯕꯨ ꯑꯦꯟꯖꯥꯏꯇꯤ ꯆꯥꯡ ꯑꯣꯟꯅꯕ ꯁꯤꯖꯤꯟꯅꯩ꯫ ꯇꯔꯨꯛꯁꯨꯕꯗ, ꯑꯣꯛꯁꯐꯣꯔꯗ ꯍꯦꯄꯤꯅꯦꯁ ꯀ꯭ꯋꯦꯁꯆꯅꯦꯌꯔ꯫ ꯃꯁꯤ ꯃꯤꯑꯣꯏ ꯑꯃꯒꯤ ꯍꯔꯥꯎ ꯅꯨꯡꯉꯥꯏꯕꯕꯨ ꯆꯥꯡ ꯑꯣꯟꯅꯕ ꯇꯦꯛꯅꯤꯛ ꯑꯃꯅꯤ꯫ ꯔꯤꯖꯜꯠꯁꯤꯡ ꯇꯦꯕꯨꯂꯦꯠ ꯇꯧꯗꯨꯅ ꯗꯥꯛꯇꯔ ꯃꯥꯔꯇꯤꯟꯅ ꯍꯥꯏꯈꯤ ꯃꯗꯨꯗꯤ ꯄꯣꯇꯦꯟꯁꯤꯌꯦꯜ ꯗꯣꯒ ꯑꯣꯅꯔꯁꯤꯡꯗꯒꯤ ꯆꯥꯡꯗꯝꯅꯕꯗ ꯗꯣꯒ ꯑꯣꯅꯔꯁꯤꯡꯅ ꯁꯣꯁꯤꯌꯦꯜ ꯁꯄꯣꯔꯠ ꯍꯦꯟꯅ ꯁꯤꯡꯊꯥꯅꯤꯡꯉꯥꯏ ꯑꯣꯏꯕ ꯆꯥꯡꯗ ꯐꯪꯕꯒꯤ ꯔꯤꯄꯣꯔꯠ ꯇꯧꯈꯤꯕ ꯃꯈꯣꯏꯒꯤ ꯇꯤꯝꯅ ꯊꯦꯡꯅꯈꯤ꯫ ꯄꯣꯇꯦꯟꯁꯤꯌꯦꯜ ꯗꯣꯒ ꯑꯣꯅꯔꯁꯤꯡꯗꯒꯤ ꯗꯣꯒ ꯑꯣꯅꯔꯁꯤꯡꯅ ꯗꯤꯄ꯭ꯔꯦꯁꯟ ꯁ꯭ꯀꯣꯔꯁꯨ ꯍꯦꯟꯅ ꯁꯤꯡꯊꯥꯅꯤꯡꯉꯥꯏ ꯑꯣꯏꯅ ꯅꯦꯝꯕ ꯊꯦꯡꯅꯈꯤ꯫ ꯑꯗꯨꯕꯨ ꯍꯥꯏꯔꯤꯕ ꯃꯤꯑꯣꯏ ꯀꯥꯡꯂꯨꯞ ꯑꯅꯤꯃꯛ ꯑꯁꯤꯒꯤ ꯑꯦꯟꯖꯥꯏꯇꯤ ꯑꯃꯁꯨꯡ ꯍꯦꯄꯤꯅꯦꯁ ꯁ꯭ꯀꯣꯔꯁꯤꯡꯗꯤ ꯆꯞ ꯃꯥꯟꯅꯅ ꯂꯩꯈꯤ꯫ ꯗꯣꯛꯇꯔ ꯃꯥꯔꯇꯤꯟꯒꯤ ꯃꯇꯨꯡ ꯏꯟꯅ, ꯔꯤꯖꯜꯠꯁꯤꯡ ꯑꯗꯨꯅ ꯎꯠꯂꯤ ꯃꯗꯨꯗꯤ ꯍꯨꯏ ꯂꯣꯏꯕꯅ ꯃꯤꯑꯣꯏꯕꯗ ꯍꯦꯟꯅ ꯃꯄꯥꯡꯒꯜ ꯀꯟꯕ ꯁꯣꯁꯤꯌꯦꯜ ꯁꯄꯣꯔꯠꯀꯤ ꯋꯥꯈꯜ ꯑꯃ ꯄꯤꯔꯝꯕ ꯌꯥꯏ꯫ ꯃꯁꯤꯅ ꯃꯔꯝ ꯑꯣꯏꯔꯒ ꯀꯣꯚꯤꯗ-19 ꯄꯦꯟꯗꯦꯃꯤꯛꯅ ꯄꯤꯕ ꯅꯦꯒꯦꯇꯤꯚ ꯁꯥꯏꯀꯣꯂꯣꯖꯤꯀꯦꯜ ꯏꯐꯦꯛ ꯈꯔꯕꯨ ꯅꯦꯝꯊꯍꯟꯕꯗ ꯃꯇꯦꯡ ꯄꯥꯡꯕ ꯉꯝꯕ ꯌꯥꯏ ꯍꯥꯏꯈꯤ꯫ ꯈꯣꯡ ꯍꯥꯝꯕꯗ ꯁꯪꯕ, ꯃꯁꯤꯒꯤ ꯈꯨꯗꯣꯡꯆꯥꯗꯕꯁꯤꯡ ꯑꯃꯗꯤ ꯃꯁꯤꯕꯨ ꯊꯥꯗꯣꯛꯅꯕꯒꯤ ꯄꯥꯝꯕꯩꯁꯤꯡ꯫ ꯈꯣꯡ ꯍꯥꯝꯕꯗ ꯁꯪꯕ ꯍꯥꯏꯕꯁꯤ ꯑꯩꯈꯣꯏ ꯈꯨꯗꯤꯡꯃꯛꯅ ꯃꯥꯌꯣꯛꯅꯈ꯭ꯔꯕ ꯊꯧꯑꯣꯡ ꯑꯃꯅꯤ꯫ ꯃꯁꯤ ꯃꯔꯛ ꯃꯔꯛ ꯈꯛꯇꯪ ꯇꯧꯕ ꯑꯣꯏꯔꯒꯗꯤ ꯊꯣꯏꯗꯣꯛꯅ ꯅꯨꯡꯁꯥ ꯊꯤꯅꯤꯡꯉꯥꯏ ꯑꯣꯏꯗꯦ꯫ ꯑꯗꯨꯕꯨ ꯊꯧꯑꯣꯡ ꯑꯁꯤ ꯆꯥꯡ ꯅꯥꯏꯅ ꯇꯧꯔꯒꯗꯤ ꯃꯁꯤꯗꯒꯤ ꯅꯥꯟꯊꯣꯛꯅꯕ ꯄꯥꯝꯕꯩ ꯑꯃ ꯊꯤꯕ ꯃꯊꯧ ꯇꯥꯕ ꯌꯥꯏ꯫ ꯈꯣꯡ ꯑꯀꯟꯕ ꯍꯥꯝꯕ ꯑꯃꯗꯤ ꯍꯥꯝꯗꯣꯛꯅꯕ ꯍꯣꯠꯅꯕꯗ ꯋꯥꯕ, ꯁꯪꯕ ꯃꯊꯧ ꯇꯥꯕꯒꯤ ꯐꯤꯕꯝ ꯂꯩꯔꯕꯗꯤ ꯃꯗꯨꯅ ꯍꯛꯁꯦꯜꯒꯤ ꯑꯣꯏꯕ ꯈꯨꯗꯣꯡꯆꯥꯗꯕꯁꯤꯡ ꯊꯣꯛꯍꯜꯂꯛꯄ ꯌꯥꯏ꯫ ꯈꯣꯡ ꯍꯥꯝꯕꯗ ꯁꯪꯕꯅ ꯊꯣꯛꯍꯟꯕ ꯍꯛꯁꯦꯜꯒꯤ ꯈꯨꯗꯣꯡꯆꯥꯗꯕꯁꯤꯡ ꯑꯃꯗꯤ ꯃꯁꯤꯗꯒꯤ ꯅꯥꯟꯊꯣꯛꯅꯕ ꯄꯥꯝꯕꯩꯁꯤꯡ, ꯂꯣꯏꯅꯅ ꯀꯔꯝꯕ ꯇꯥꯡꯀꯛꯇ ꯗꯣꯛꯇꯔꯗ ꯇꯥꯟꯅꯒꯗꯒꯦ ꯍꯥꯏꯕꯒꯤ ꯃꯇꯥꯡꯗ ꯈꯪꯃꯤꯟꯅꯁꯤ꯫ ꯈꯣꯡ ꯍꯥꯝꯕ ꯈꯨꯗꯤꯡꯒꯤ ꯁꯪꯕꯅ ꯍꯛꯁꯦꯜꯒꯤ ꯑꯣꯏꯕ ꯈꯨꯗꯣꯡꯆꯥꯗꯕ ꯀꯌꯥ ꯊꯣꯛꯍꯜꯂꯤ꯫ ꯃꯈꯣꯏꯁꯤꯡ ꯑꯗꯨꯒꯤ ꯃꯅꯨꯡꯗ ꯈꯔ ꯈꯪꯃꯤꯟꯅꯁꯤ꯫ ꯑꯍꯥꯟꯕꯗ ꯍꯦꯃꯣꯔꯣꯏꯗ, ꯂꯣꯋꯔ ꯔꯦꯛꯇꯝ ꯑꯃꯁꯨꯡ ꯑꯃꯥꯡꯊꯣꯡꯗ ꯂꯩꯕ ꯚꯦꯟꯁꯤꯡꯗ ꯄꯣꯝꯈꯠꯄ ꯑꯁꯤꯅ ꯅꯥꯕ ꯁꯥꯕ ꯑꯃꯗꯤ ꯍꯥꯀꯠꯆꯕ ꯐꯥꯎꯍꯟꯕ ꯌꯥꯏ꯫ ꯍꯦꯃꯣꯔꯣꯏꯗꯁꯤꯡꯅ ꯊꯣꯛꯍꯟꯕ ꯅꯨꯡꯉꯥꯏꯇꯕ ꯑꯁꯤ ꯀꯣꯛꯅꯅꯕꯒꯤꯗꯃꯛ ꯂꯨꯝꯕꯨ ꯂꯨꯝꯕꯨ ꯁꯥꯕ ꯏꯁꯤꯡꯗ ꯅꯣꯡꯃꯒꯤ ꯃꯤꯅꯤꯠ 10-10 ꯂꯨꯞꯂꯒ ꯌꯦꯡꯕ ꯌꯥꯏ꯫ ꯑꯅꯤꯁꯨꯕꯗ ꯑꯦꯅꯜ ꯐꯤꯁꯔ, ꯑꯃꯥꯡꯊꯣꯡꯒꯤ ꯂꯥꯏꯅꯤꯡꯗ ꯇꯠꯄꯅ ꯈꯣꯡ ꯍꯥꯝꯂꯤꯉꯩ ꯃꯅꯨꯡ ꯑꯃꯗꯤ ꯂꯣꯏꯔꯕ ꯃꯇꯨꯡꯗ ꯅꯥꯕ ꯑꯃꯗꯤ ꯏ ꯊꯣꯛꯄꯅ ꯇꯧꯍꯟꯕ ꯌꯥꯏ꯫ ꯑꯦꯅꯜ ꯐꯤꯁꯔꯁꯤꯡ ꯑꯁꯤ ꯃꯍꯧꯁꯥꯅ ꯑꯔꯨꯕ ꯐꯤꯕꯝ ꯑꯣꯏꯒꯟꯗꯦ ꯑꯃꯗꯤ ꯑꯅꯝꯕꯅ ꯆꯌꯣꯜ 4ꯗꯒꯤ 6 ꯐꯥꯎꯕ ꯃꯊꯟꯇ ꯑꯣꯏꯁꯤꯟꯖꯈꯤ꯫ ꯇꯣꯄꯤꯀꯦꯜ ꯄꯦꯟ ꯔꯤꯂꯤꯚꯔꯁꯤꯡ ꯑꯃꯁꯨꯡ ꯑꯃꯥꯡꯕ ꯊꯣꯠꯇꯣꯛꯍꯟꯅꯕ ꯍꯤꯗꯥꯛ ꯁꯤꯖꯤꯟꯅꯕꯅ ꯑꯣꯏꯁꯤꯟꯕꯗ ꯃꯇꯦꯡ ꯄꯥꯡꯁꯤꯜꯂꯤ ꯑꯃꯗꯤ ꯅꯨꯡꯉꯥꯏꯇꯕ ꯐꯥꯎꯕ ꯍꯟꯊꯍꯜꯂꯤ꯫ ꯑꯍꯨꯝꯁꯨꯕꯗ ꯍꯥꯏꯇꯦꯜ ꯍꯔꯅꯤꯌꯥ, ꯆꯈꯥꯎꯒꯤ ꯃꯊꯛ ꯊꯪꯕ ꯁꯔꯨꯛ ꯑꯗꯨ ꯗꯥꯏꯐ꯭ꯔꯝꯒꯤ ꯑꯍꯣꯕꯗ ꯆꯪꯁꯤꯜꯂꯛꯄꯗꯨꯕꯨ ꯍꯩꯇꯦꯜ ꯍꯥꯏꯅ ꯀꯧꯏ꯫ ꯍꯩꯇꯦꯜ ꯍꯔꯅꯤꯌꯥꯒꯤ ꯀꯦꯁ ꯑꯌꯥꯝꯕꯅ ꯇ꯭ꯔꯤꯠꯃꯦꯟ ꯃꯊꯧ ꯇꯥꯗꯦ, ꯑꯗꯨꯕꯨ ꯑꯆꯧꯕ ꯍꯦꯔꯅꯤꯌꯥꯁꯤꯡꯅ ꯆꯈꯥꯎꯒꯤ ꯑꯦꯁꯤꯗ ꯑꯃꯗꯤ ꯆꯥꯁꯤꯟꯈꯤꯕ ꯆꯤꯟꯖꯥꯛ ꯐꯥꯎꯕ ꯆꯈꯥꯎꯒꯤ ꯃꯊꯛ ꯊꯪꯕ ꯁꯔꯨꯛꯇ ꯄꯟꯍꯟꯗꯨꯅ ꯊꯝꯕ, ꯅꯤꯡꯊꯤꯅ ꯇꯨꯝꯕꯗ ꯊꯤꯟꯊꯍꯟꯕ ꯑꯃꯗꯤ ꯑꯦꯁꯤꯗ ꯔꯤꯐ꯭ꯂꯛꯁꯀꯤ ꯔꯤꯁꯛꯁꯨ ꯍꯦꯟꯒꯠꯍꯟꯕ ꯌꯥꯏ꯫ ꯃꯔꯤꯁꯨꯕꯗ ꯔꯦꯛꯇꯜ ꯄ꯭ꯔꯣꯂꯦꯞꯁ, ꯑꯃꯥꯡꯊꯣꯡꯒꯤ ꯑꯍꯣꯕ ꯃꯈꯨꯜꯗꯒꯤ ꯏꯟꯇꯦꯁꯇꯤꯅꯦꯜ ꯂꯥꯏꯅꯤꯡꯒꯤ ꯑꯄꯤꯛꯄ ꯃꯆꯦꯠ ꯑꯃ ꯃꯄꯥꯟ ꯊꯣꯛꯂꯛꯂꯕꯗꯤ ꯃꯗꯨꯕꯨ ꯔꯦꯛꯇꯜ ꯄ꯭ꯔꯣꯂꯦꯞꯁ ꯀꯧꯏ꯫ ꯃꯈꯣꯏ ꯑꯁꯤ ꯃꯥꯏꯜꯗ ꯑꯣꯏꯕꯗꯒꯤ ꯁꯤꯚꯤꯌꯔ ꯑꯣꯏꯕ ꯐꯥꯎꯕ ꯌꯥꯎꯏ ꯑꯃꯗꯤ ꯄꯨꯝꯅꯃꯛ ꯃꯦꯗꯤꯀꯦꯜ ꯇ꯭ꯔꯤꯠꯃꯦꯟ ꯃꯊꯧ ꯇꯥꯏ꯫ ꯀꯔꯤꯒꯨꯝꯕ ꯀꯔꯤꯒꯨꯝꯕ ꯏꯁꯥꯒꯤ ꯑꯃꯥꯡꯊꯣꯡꯗ ꯉꯥꯡꯁꯪ ꯉꯥꯡꯅ ꯄꯣꯝꯊꯣꯛꯄ ꯎꯔꯕ ꯅꯠꯇ꯭ꯔꯒ ꯐꯥꯎꯔꯕꯗꯤ ꯗꯣꯛꯇꯔꯗ ꯌꯦꯡꯊꯣꯛꯀꯗꯕꯅꯤ꯫ ꯍꯥꯏꯔꯤꯕ ꯍꯦꯜꯊ ꯀꯝꯄ꯭ꯂꯤꯀꯦꯁꯟꯁꯤꯡ ꯑꯃꯗꯤ ꯁꯤꯝꯇꯝꯁꯤꯡ ꯑꯁꯤꯕꯨ ꯌꯦꯡꯁꯤꯟꯕ ꯍꯥꯏꯕꯁꯤꯗꯤ ꯃꯥꯌꯣꯛꯅꯔꯤꯕ ꯈꯨꯗꯣꯡꯆꯥꯗꯕ ꯑꯗꯨꯒꯤ ꯁꯨꯞꯅꯇꯒꯤ ꯁꯔꯨꯛ ꯑꯃꯈꯛꯇꯪꯅꯤ꯫ ꯈꯨꯗꯣꯡꯆꯥꯗꯕ ꯑꯁꯤ ꯈ꯭ꯋꯥꯏꯗꯒꯤ ꯃꯔꯨ ꯑꯣꯏꯔꯤꯕ ꯋꯥꯐꯝ ꯑꯗꯨꯗ ꯂꯥꯛꯄ ꯃꯊꯧ ꯇꯥꯔꯤ, ꯃꯗꯨꯗꯤ ꯈꯣꯡ ꯍꯥꯝꯕꯗ ꯁꯪꯕ ꯃꯊꯧ ꯇꯥꯍꯜꯂꯛꯂꯤꯕ ꯑꯁꯤ ꯀꯔꯤꯅꯅꯣ ꯍꯥꯏꯕ ꯑꯁꯤꯅꯤ꯫ ꯈꯣꯡ ꯍꯥꯝꯕꯗ ꯁꯪꯕ ꯃꯊꯧ ꯇꯥꯔꯤꯕ ꯑꯁꯤ ꯀꯔꯤꯅ ꯊꯣꯛꯍꯜꯂꯤꯕꯅꯣ? ꯈꯣꯡ ꯍꯥꯝꯕ ꯃꯇꯝꯗ ꯁꯪꯗ꯭ꯔꯒꯗꯤ ꯌꯥꯗꯕꯒꯤ ꯐꯤꯕꯝ ꯂꯩꯔꯕꯗꯤ ꯃꯗꯨ ꯀꯔꯤꯒꯤꯅꯣ ꯍꯥꯏꯕ ꯈꯪꯗꯣꯛꯅꯕ ꯗꯣꯛꯇꯔꯗ ꯌꯦꯡꯊꯣꯛꯅꯕ ꯍꯣꯠꯅꯒꯗꯕꯅꯤ꯫ ꯈꯨꯗꯣꯡꯆꯥꯗꯕꯁꯤꯡ ꯑꯁꯤ ꯊꯣꯛꯍꯜꯂꯤꯕ ꯃꯍꯧꯁꯥꯒꯤ ꯑꯣꯏꯕ ꯃꯔꯝꯁꯤꯡꯒꯤ ꯃꯅꯨꯡꯗ ꯈꯔꯁꯨ ꯂꯩꯔꯤ, ꯃꯗꯨꯗꯤ ꯑꯍꯥꯟꯕꯗ ꯑꯀꯟꯕ ꯑꯃꯥꯡꯕ꯫ ꯈꯣꯡ ꯑꯀꯟꯕ ꯍꯥꯝꯕ ꯍꯥꯏꯕꯁꯤ ꯃꯤꯄꯨꯝ ꯈꯨꯗꯤꯡꯃꯛꯇ ꯃꯔꯛ ꯃꯔꯛꯇ ꯑꯗꯨꯃꯛ ꯊꯦꯡꯅꯕ ꯌꯥꯏ꯫ ꯀꯔꯤꯒꯨꯝꯕ ꯈꯣꯡ ꯍꯥꯝꯕ ꯈꯨꯗꯤꯡꯒꯤ ꯑꯀꯟꯕ ꯍꯥꯝꯂꯕ ꯑꯃꯗꯤ ꯍꯥꯝꯅꯕ ꯍꯣꯠꯅꯕꯗ ꯋꯥꯔꯕ, ꯑꯗꯨ ꯑꯣꯏꯔꯒꯗꯤ ꯏꯁꯥꯅ ꯆꯥꯔꯤꯕ ꯗꯥꯏꯠꯇ ꯃꯍꯤ ꯃꯅꯥꯏ ꯑꯃꯁꯨꯡ ꯃꯁꯤꯡꯒꯤ ꯁꯔꯨꯛ ꯃꯇꯤꯛ ꯆꯥꯅ ꯌꯥꯎꯗꯕꯒꯤ ꯑꯣꯏꯔꯝꯕ ꯌꯥꯏ꯫ ꯑꯀꯛꯅꯕ ꯍꯤꯗꯥꯛ ꯂꯥꯡꯊꯛꯁꯤꯡ, ꯈꯨꯗꯝ ꯑꯣꯏꯅ ꯑꯥꯏꯔꯟ ꯁꯄ꯭ꯂꯤꯃꯦꯟꯠꯁꯤꯡ ꯅꯠꯇ꯭ꯔꯒ ꯅꯥꯔꯀꯣꯇꯤꯛꯁꯤꯡꯅꯁꯨ ꯈꯣꯡ ꯑꯀꯟꯕ ꯍꯥꯝꯕꯒꯤ ꯃꯔꯝ ꯑꯣꯏꯕꯁꯨ ꯌꯥꯏ꯫ ꯑꯅꯤꯁꯨꯕꯗ, ꯀꯟꯁꯇꯤꯄꯦꯁꯟ꯫ ꯆꯌꯣꯜ ꯑꯃꯗ ꯈꯣꯡ ꯑꯍꯨꯝꯂꯛꯇꯒꯤ ꯇꯥꯊꯗꯅ ꯍꯥꯝꯂꯕꯗꯤ ꯅꯠꯇ꯭ꯔꯒ ꯈꯣꯡ ꯍꯥꯝꯕ ꯅꯨꯡꯉꯥꯏꯇꯕꯒꯤ ꯊꯧꯑꯣꯡ ꯆꯌꯣꯜ ꯀꯌꯥ ꯃꯥꯌꯣꯛꯅꯔꯕꯗꯤ ꯍꯥꯏꯔꯤꯕ ꯀꯟꯁꯇꯤꯄꯦꯁꯟ ꯑꯁꯤ ꯂꯩꯔꯝꯕ ꯌꯥꯏ꯫ ꯈꯣꯡ ꯍꯥꯝꯕꯗ ꯁꯪꯕꯒꯤ ꯊꯧꯑꯣꯡ ꯊꯣꯛꯍꯟꯕ ꯑꯇꯣꯞꯄ ꯃꯔꯝꯁꯤꯡꯒꯤ ꯃꯅꯨꯡꯗ ꯑꯍꯥꯟꯕꯗ ꯏꯔꯤꯇꯦꯕꯜ ꯕꯥꯋꯦꯜ ꯁꯤꯟꯗ꯭ꯔꯣꯝ, ꯂꯥꯔꯖ ꯏꯟꯇꯦꯁꯇꯥꯏꯟꯒꯤ ꯗꯤꯁꯑꯣꯔꯗꯔ ꯑꯃ, ꯑꯅꯤꯁꯨꯕꯗ ꯁꯦꯂꯤꯌꯥꯛ ꯗꯤꯖꯤꯖ, ꯒ꯭ꯂꯨꯇꯤꯟ ꯆꯥꯕꯅ ꯁ꯭ꯃꯣꯜ ꯏꯟꯇꯦꯁꯇꯥꯏꯟꯗ ꯊꯣꯛꯍꯟꯕ ꯏꯝꯃ꯭ꯌꯨꯟ ꯔꯦꯁꯄꯣꯟꯁ ꯑꯃ, ꯑꯍꯨꯝꯁꯨꯕꯗ ꯃꯜꯇꯤꯄꯜ ꯁ꯭ꯀ꯭ꯂꯦꯔꯣꯁꯤꯁ, ꯁꯦꯟꯇ꯭ꯔꯦꯜ ꯅꯔꯚꯁ ꯁꯤꯁꯇꯦꯝꯒꯤ ꯂꯥꯏꯅꯥ ꯑꯃ, ꯃꯔꯤꯁꯨꯕꯗ Parkinson disease, progressive nervous system disorder ꯑꯃ, ꯃꯉꯥꯁꯨꯕꯗ ꯗꯤꯁꯤꯅꯔꯖꯤꯌꯥ, ꯀꯟꯇ꯭ꯔꯦꯛꯁꯟ ꯑꯃꯁꯨꯡ ꯔꯤꯂꯦꯛꯁꯦꯁꯟꯒꯤ ꯀꯣꯑꯣꯔꯗꯤꯅꯦꯁꯟ ꯇꯧꯕ ꯉꯝꯗ꯭ꯔꯕ ꯄꯦꯜꯚꯤꯛ ꯃꯁꯜꯁꯤꯡ, ꯇꯔꯨꯛꯁꯨꯕꯗ ꯀ꯭ꯔꯣꯟ ꯗꯤꯖꯤꯖ, ꯗꯥꯏꯖꯦꯁꯇꯤꯚ ꯇ꯭ꯔꯦꯛꯀꯤ ꯂꯥꯏꯅꯤꯡꯗ ꯇꯧꯕ ꯏꯟꯐ꯭ꯂꯦꯃꯦꯁꯟ, ꯇꯔꯦꯠꯁꯨꯕꯗ ꯑꯜꯁꯔꯦꯇꯤꯚ ꯀꯣꯂꯥꯏꯇꯤꯁ, ꯂꯥꯔꯖ ꯏꯟꯇꯦꯁꯇꯥꯏꯟ ꯑꯃꯁꯨꯡ ꯔꯦꯛꯇꯝꯒꯤ ꯂꯥꯏꯅꯤꯡꯗ ꯇꯠꯄ ꯑꯃꯁꯨꯡ ꯏꯟꯐ꯭ꯂꯦꯃꯦꯁꯟ ꯇꯧꯕ ꯑꯁꯤꯅꯆꯤꯡꯕ ꯌꯥꯎꯔꯤ꯫ ꯑꯀꯛꯅꯕ ꯀꯟꯗꯤꯁꯟ ꯑꯃꯁꯨꯡ ꯂꯥꯏꯅꯥ ꯈꯔꯁꯨ ꯍꯛꯆꯥꯡ ꯃꯅꯨꯡꯗ ꯌꯥꯎꯕ ꯃꯍꯤꯒꯤ ꯁꯔꯨꯛꯁꯤꯡꯒꯤ ꯈꯜ ꯆꯥꯅ ꯊꯝꯕꯗ ꯃꯇꯦꯡ ꯄꯥꯡꯕ ꯍꯣꯔꯃꯣꯟꯁꯤꯡꯒꯤ ꯈꯜ ꯀꯥꯏꯍꯟꯗꯨꯅ ꯈꯣꯡ ꯍꯥꯝꯕ ꯅꯨꯡꯉꯥꯏꯇꯕ ꯑꯣꯏꯍꯟꯕ ꯌꯥꯏ꯫ ꯃꯁꯤꯒꯨꯝꯕ ꯀꯟꯗꯤꯁꯟ ꯑꯁꯤꯒꯤ ꯃꯅꯨꯡꯗ ꯑꯍꯥꯟꯕꯗ ꯍꯥꯏꯄꯔꯄꯦꯔꯥꯊꯥꯏꯔꯣꯏꯗꯤꯖꯝ, ꯍꯥꯏꯕꯗꯤ ꯍꯥꯏꯄꯔꯄꯦꯔꯥꯊꯥꯏꯔꯣꯏꯗꯀꯤ ꯒ꯭ꯂꯥꯟ ꯍꯦꯟꯅ ꯑꯦꯛꯇꯤꯚ ꯑꯣꯏꯕ꯫ ꯑꯅꯤꯁꯨꯕꯗ ꯍꯥꯏꯄꯣꯊꯥꯏꯔꯣꯏꯗꯤꯖꯝ, ꯍꯥꯏꯕꯗꯤ ꯊꯥꯏꯔꯣꯏꯗ ꯑꯦꯛꯇꯤꯚ ꯑꯣꯏꯕ ꯋꯥꯠꯄ꯫ ꯑꯍꯨꯝꯁꯨꯕꯗ ꯗꯥꯏꯕꯦꯇꯤꯛꯁ, ꯃꯔꯤꯁꯨꯕꯗ ꯃꯤꯔꯣꯟꯕꯤ ꯑꯁꯤꯅꯆꯤꯡꯕ ꯌꯥꯎꯔꯤ꯫ ꯁꯪꯗꯅ ꯈꯣꯡ ꯍꯥꯝꯕ ꯀꯔꯝꯅ ꯌꯥꯍꯟꯒꯗꯒꯦ? ꯈꯣꯡ ꯍꯥꯝꯕ ꯃꯇꯝꯗ ꯁꯪꯕꯒꯤ ꯊꯧꯑꯣꯡ ꯊꯥꯗꯣꯛꯅꯕꯒꯤꯗꯃꯛ ꯗꯥꯏꯖꯦꯁꯇꯤꯚ ꯇ꯭ꯔꯦꯛ ꯃꯁꯥ ꯐꯍꯟꯕ ꯍꯥꯏꯕꯁꯤ ꯌꯥꯝꯅ ꯃꯔꯨ ꯑꯣꯏ꯫ ꯃꯁꯤꯒꯤꯗꯃꯛ ꯇꯧꯒꯗꯕꯁꯤꯡꯗꯤ, ꯑꯍꯥꯟꯕꯗ ꯏꯁꯤꯡ ꯃꯔꯥꯡ ꯀꯥꯏꯅ ꯊꯛꯄ, ꯑꯅꯤꯁꯨꯕꯗ ꯃꯆꯤ ꯑꯣꯏꯕ ꯃꯆꯜꯁꯤꯡ ꯁꯨꯅ ꯌꯥꯎꯕ ꯗꯥꯏꯠ ꯆꯥꯕ, ꯑꯍꯨꯝꯁꯨꯕꯗ ꯆꯥꯡ ꯅꯥꯏꯅ ꯍꯛꯆꯥꯡ ꯁꯥꯖꯦꯜ ꯇꯧꯕ, ꯃꯔꯤꯁꯨꯕꯗ ꯈꯣꯡ ꯍꯥꯝꯕ ꯅꯨꯡꯉꯥꯏꯅꯕ ꯇꯦꯛꯅꯤꯛꯁꯤꯡ ꯄ꯭ꯔꯦꯛꯇꯤꯁ ꯇꯧꯕ ꯑꯁꯤꯅꯆꯤꯡꯕꯅꯤ꯫ ꯅꯨꯄꯤꯁꯤꯡꯅ ꯅꯣꯡꯃꯒꯤ ꯃꯍꯤꯒꯤ ꯁꯔꯨꯛ ꯀꯞ 111 ꯅꯠꯇ꯭ꯔꯒ 12 ꯔꯣꯝ ꯊꯛꯀꯗꯕꯅꯤ, ꯑꯗꯨꯒ ꯅꯨꯄꯥꯁꯤꯡꯅ ꯅꯣꯡꯃꯒꯤ ꯀꯞ 151 ꯅꯠꯇ꯭ꯔꯒ 152 ꯔꯣꯝ ꯊꯛꯀꯗꯕꯅꯤ꯫ ꯃꯍꯤꯒꯤ ꯁꯔꯨꯛ ꯑꯁꯤ ꯏꯁꯤꯡ, ꯑꯇꯣꯞꯄ ꯊꯛꯅꯕ ꯃꯍꯤ ꯃꯅꯥꯏꯁꯤꯡ ꯑꯃꯗꯤ ꯆꯥꯅꯕ ꯆꯤꯟꯖꯥꯛ, ꯍꯥꯏꯕꯗꯤ ꯅꯣꯡꯃꯒꯤ ꯍꯛꯆꯥꯡꯗ ꯐꯪꯕ ꯃꯍꯤꯒꯤ ꯑꯄꯨꯟꯕ ꯁꯔꯨꯛ ꯆꯥꯗ 20ꯗꯤ ꯆꯤꯟꯖꯥꯛꯇꯒꯤ ꯐꯪꯏ꯫ ꯀꯔꯤꯒꯨꯝꯕ ꯏꯁꯥꯅ ꯊꯛꯄ ꯃꯍꯤꯒꯤ ꯁꯔꯨꯛꯁꯤꯡꯒꯤ ꯆꯥꯡ ꯃꯣꯅꯤꯇꯔ ꯇꯧꯗꯕ ꯑꯣꯏꯔꯒꯅ, ꯍꯛꯀꯤ ꯏꯁꯤꯡ ꯅꯥꯄꯨ ꯃꯆꯨ ꯄꯥꯔꯞꯅ ꯑꯣꯏꯔꯕ ꯅꯠꯇ꯭ꯔꯒ ꯏꯔꯨ ꯂꯨꯔꯕ ꯑꯃꯗꯤ ꯏꯁꯤꯡ ꯈꯧꯔꯥꯡꯕ ꯊꯣꯏꯅ ꯐꯥꯎꯗ꯭ꯔꯒꯗꯤ ꯃꯍꯤꯒꯤ ꯁꯔꯨꯛ ꯊꯛꯄꯒꯤ ꯆꯥꯡ ꯆꯥꯔꯤꯕꯒꯤ ꯑꯣꯏꯔꯝꯕ ꯌꯥꯏ꯫ ꯍꯥꯔꯕꯔꯗ ꯃꯦꯗꯤꯀꯦꯜ ꯁ꯭ꯀꯨꯜꯅ ꯔꯤꯀꯃꯦꯟ ꯇꯧꯔꯤ ꯃꯗꯨꯗꯤ ꯑꯩꯈꯣꯏꯅ ꯅꯣꯡꯃꯒꯤ ꯏꯁꯤꯡ ꯀꯞ 4ꯗꯒꯤ 6 ꯐꯥꯎꯕ ꯈꯔ ꯈꯔ ꯊꯛꯀꯗꯕꯅꯤ꯫ ꯈꯣꯡ ꯍꯥꯝꯕ ꯅꯨꯡꯉꯥꯏꯇꯕꯒꯤꯗꯃꯛ ꯃꯁꯤꯡ, ꯍꯥꯏꯕꯗꯤ ꯐꯥꯏꯕꯔꯒꯤ ꯆꯥꯡ ꯋꯥꯡꯅ ꯌꯥꯎꯕ ꯆꯤꯟꯖꯥꯛꯁꯤꯡ ꯆꯥꯕꯅ ꯑꯃꯥꯡꯕ ꯊꯣꯠꯇꯣꯛꯍꯟꯕ ꯑꯃꯁꯨꯡ ꯈꯣꯡ ꯍꯥꯝꯕ ꯅꯨꯡꯉꯥꯏꯍꯟꯕꯒ ꯂꯣꯏꯅꯅ ꯃꯄꯨꯡ ꯐꯥꯅ ꯍꯥꯝꯗꯣꯛꯍꯟꯕ ꯉꯝꯃꯤ꯫ ꯃꯁꯤꯡꯒꯤ ꯆꯥꯡ ꯅꯦꯝꯅ ꯌꯥꯎꯕ ꯆꯤꯟꯖꯥꯛꯁꯤꯡ, ꯍꯥꯏꯕꯗꯤ ꯁꯪꯒꯣꯝ ꯄꯣꯠꯊꯣꯛꯁꯤꯡ, ꯁꯥ ꯑꯃꯁꯨꯡ ꯄ꯭ꯔꯣꯁꯦꯁ ꯇꯧꯔꯕ ꯁ꯭ꯅꯦꯛ ꯐꯨꯗꯁꯤꯡ ꯆꯥꯕꯒꯤ ꯆꯥꯡ ꯍꯟꯊꯒꯗꯕꯅꯤ꯫ ꯍꯛꯆꯥꯡ ꯁꯥꯖꯦꯜ ꯆꯥꯡ ꯅꯥꯏꯅ ꯇꯧꯕꯅ ꯀꯟꯁꯇꯤꯄꯦꯁꯟ ꯇꯧꯕꯒꯤ ꯉꯥꯛꯊꯣꯛꯄ ꯑꯃꯗꯤ ꯐꯍꯟꯕꯗ ꯃꯇꯦꯡ ꯄꯥꯡꯕ ꯉꯝꯃꯤ, ꯂꯣꯏꯅꯅ ꯃꯦꯟꯇꯦꯜ ꯍꯦꯜꯊꯁꯨ ꯐꯒꯠꯍꯜꯂꯤ꯫ ꯍꯛꯆꯥꯡ ꯁꯥꯖꯦꯜ ꯅꯣꯡꯃꯒꯤ ꯃꯤꯅꯤꯠ 30, ꯆꯌꯣꯜ ꯑꯃꯗ ꯌꯥꯝꯗ꯭ꯔꯕꯗ ꯃꯉꯥꯔꯛ ꯇꯧꯅꯕ ꯍꯣꯠꯅꯒꯗꯕꯅꯤ꯫ ꯍꯛꯆꯥꯡ ꯁꯥꯖꯦꯜ ꯇꯧꯅꯕꯒꯤ ꯈ꯭ꯋꯥꯏꯗꯒꯤ ꯑꯐꯕ ꯃꯑꯣꯡꯁꯤꯡꯒꯤ ꯃꯅꯨꯡꯗ ꯑꯍꯥꯟꯕꯗ ꯌꯨꯝꯂꯣꯟ ꯀꯩꯔꯣꯟꯅꯕ ꯀꯥꯟꯅꯕꯗ ꯈꯣꯡꯅ ꯆꯠꯂꯨꯕ꯫ ꯑꯅꯤꯁꯨꯕꯗ ꯑꯅꯛꯄꯗ ꯂꯩꯕ ꯄꯥꯔꯛꯇ ꯈꯣꯡꯅ ꯆꯠꯂꯨꯕ꯫ ꯑꯍꯨꯝꯁꯨꯕꯗ ꯁꯥꯏꯀꯜ ꯊꯧꯕ꯫ ꯃꯔꯤꯁꯨꯕꯗ ꯏꯔꯣꯏꯕ ꯑꯁꯤꯅꯆꯤꯡꯕ ꯄꯟꯕ ꯌꯥꯏ꯫ ꯏꯍꯥꯟ ꯍꯥꯟꯕ ꯈꯣꯡꯊꯥꯡꯗꯤ ꯔꯤꯂꯦꯛꯁ ꯇꯧꯕꯅꯤ꯫ ꯈꯣꯡ ꯍꯥꯝꯅꯤꯡꯂꯛꯂꯕꯗꯤ ꯍꯦꯛ ꯌꯥꯔꯤꯕ ꯃꯈꯩ ꯊꯨꯅ ꯈꯣꯡ ꯍꯥꯝꯕ ꯆꯪꯒꯗꯕꯅꯤ꯫ ꯇꯣꯏꯂꯦꯠꯇ ꯅꯤꯡꯊꯤꯅ ꯐꯝꯂꯒ ꯔꯤꯂꯦꯛꯁ ꯇꯧꯒꯗꯕꯅꯤ꯫ ꯈꯨꯗꯛꯇ ꯍꯦꯛꯇꯃꯛ ꯈꯣꯡ ꯍꯥꯝꯗꯣꯛꯈꯤꯅꯕ ꯁꯪꯗꯨꯅ ꯍꯣꯠꯅꯕ ꯇꯧꯔꯣꯏꯗꯕꯅꯤ꯫ ꯈꯣꯡ ꯍꯥꯝꯗꯣꯛꯄꯒꯤ ꯊꯧꯑꯣꯡ ꯑꯗꯨꯃꯛꯅ ꯏꯁꯥꯒꯤ ꯍꯛꯆꯥꯡꯗ ꯃꯤꯅꯤꯠ 5ꯃꯨꯛ ꯄꯤꯕꯤꯒꯗꯕꯅꯤ꯫ ꯏꯅꯥꯛꯇ ꯄꯥꯅꯕ ꯄꯣꯠꯂꯝ ꯑꯣꯏꯅ, ꯈꯨꯗꯝ ꯑꯣꯏꯅ ꯄꯥꯎꯆꯦ ꯑꯃꯁꯨꯡ ꯂꯥꯏꯔꯤꯛ ꯊꯝꯕ ꯍꯥꯏꯕꯁꯤ ꯉꯥꯏꯉꯝꯗꯕ ꯑꯃꯗꯤ ꯁꯪꯅꯤꯡꯕꯒꯤ ꯑꯄꯥꯝꯕ ꯑꯗꯨ ꯊꯥꯗꯣꯛꯅꯕꯒꯤ ꯄꯥꯝꯕꯩ ꯑꯃꯅꯤ꯫ ꯀꯔꯤꯒꯨꯝꯕ ꯏꯁꯥꯅ ꯈꯣꯡ ꯍꯥꯝꯕ ꯈꯨꯗꯤꯡꯒꯤ ꯁꯪꯂꯕ ꯅꯠꯇ꯭ꯔꯒ ꯅꯨꯃꯤꯠ ꯈꯔꯅꯤ ꯈꯣꯡ ꯍꯥꯝꯕ ꯌꯥꯗ꯭ꯔꯕꯗꯤ ꯗꯣꯛꯇꯔ ꯌꯦꯡꯊꯣꯛꯀꯗꯕꯅꯤ꯫ ꯗꯣꯛꯇꯔꯗ ꯍꯥꯏꯅꯕꯒꯤꯗꯃꯛ ꯑꯇꯩ ꯁꯤꯝꯇꯝꯁꯤꯡ ꯂꯩꯕ꯭ꯔꯥ ꯍꯥꯏꯕꯗꯨꯁꯨ ꯌꯦꯡꯒꯗꯕꯅꯤ꯫ ꯈꯨꯗꯝ ꯑꯣꯏꯅ, ꯑꯍꯥꯟꯕꯗ ꯈꯣꯡ ꯍꯥꯝꯕꯗ ꯏ ꯌꯥꯎꯕ, ꯑꯅꯤꯁꯨꯕꯗ ꯑꯃꯥꯡꯕ ꯑꯀꯟꯕ ꯅꯠꯇ꯭ꯔꯒ ꯃꯇꯨꯝ ꯃꯆꯥ ꯃꯆꯥ ꯑꯣꯏꯕ, ꯑꯍꯨꯝꯁꯨꯕꯗ ꯈꯣꯡ ꯃꯄꯨꯡ ꯐꯥꯅ ꯍꯥꯝꯗꯣꯛꯄ ꯉꯝꯗ꯭ꯔꯦ ꯍꯥꯏꯅ ꯐꯥꯎꯔꯕ, ꯃꯔꯤꯁꯨꯕꯗ ꯄꯨꯛ ꯅꯨꯡꯁꯤꯠ ꯀꯥꯕ, ꯃꯉꯥꯁꯨꯕꯗ ꯄꯨꯛ ꯅꯨꯡꯉꯥꯏꯇꯕ, ꯇꯔꯨꯛꯁꯨꯕꯗ ꯑꯃꯥꯡꯊꯣꯡꯒꯤ ꯅꯨꯡꯉꯥꯏꯇꯕ ꯑꯁꯤꯅꯆꯤꯡꯕꯁꯤꯡ ꯑꯁꯤ ꯂꯩꯔꯒꯗꯤ ꯈꯪꯖꯤꯟꯒꯗꯕꯅꯤ꯫ ꯂꯣꯏꯅꯅ ꯏꯁꯥꯒꯤ ꯗꯥꯏꯠ ꯑꯃꯁꯨꯡ ꯍꯛꯆꯥꯡ ꯁꯥꯖꯦꯜꯒꯤ ꯔꯨꯇꯤꯟꯒꯤ ꯃꯇꯥꯡꯗꯁꯨ ꯗꯣꯛꯇꯔꯗ ꯈꯪꯍꯟꯒꯗꯕꯅꯤ꯫ ꯑꯩꯈꯣꯏꯒꯤ ꯅꯤꯡꯁꯤꯡꯕꯒꯤ ꯄꯥꯡꯒꯜ ꯃꯇꯧ ꯀꯔꯝꯅ ꯐꯒꯠꯍꯟꯒꯗꯒꯦ? ꯑꯀꯥꯎꯕ ꯍꯥꯏꯕꯁꯤ ꯃꯤꯑꯣꯏ ꯑꯌꯥꯝꯕꯒꯤ ꯃꯐꯝꯗ ꯀꯔꯤ ꯀꯔꯤꯒꯨꯝꯕ ꯃꯇꯝꯗ ꯊꯦꯡꯅꯕ ꯈꯨꯗꯣꯡꯆꯥꯗꯕ ꯑꯃꯅꯤ꯫ ꯈꯨꯗꯝ ꯑꯣꯏꯅ, ꯂꯣꯏꯅꯕ ꯃꯤꯑꯣꯏ ꯑꯃꯒꯤ ꯃꯃꯤꯡ ꯉꯥꯏꯍꯥꯛ ꯀꯥꯎꯊꯣꯛꯈꯤꯕ ꯅꯠꯇ꯭ꯔꯒ ꯒꯥꯔꯤ ꯁꯣ ꯊꯤꯐꯝ ꯈꯪꯗꯕ ꯍꯥꯏꯕꯁꯤ ꯃꯔꯛ ꯃꯔꯛꯇ ꯌꯥꯎꯏ꯫ ꯃꯁꯤ ꯑꯅꯝꯕ ꯃꯇꯝꯗ ꯏꯆꯝ ꯆꯝꯅ ꯃꯤꯑꯣꯏ ꯑꯗꯨ ꯊꯕꯛ ꯆꯤꯟꯃꯟꯕꯒꯤ ꯈꯨꯗꯝ ꯑꯃ ꯑꯣꯏꯕ ꯅꯠꯇ꯭ꯔꯒ ꯑꯇꯣꯞꯄ ꯍꯤꯔꯝ ꯑꯃꯗ ꯋꯥꯈꯜ ꯂꯩꯈꯤꯕꯒꯤ ꯑꯣꯏꯒꯜꯂꯤ꯫ ꯑꯗꯨꯒ ꯑꯃꯔꯣꯝꯗꯅ ꯅꯤꯡꯁꯤꯡꯕ ꯉꯝꯕ ꯄꯥꯡꯒꯜ ꯑꯗꯨꯃꯛ ꯁꯣꯟꯗꯨꯅ ꯂꯩꯔꯒꯗꯤ ꯈꯨꯗꯣꯡꯆꯥꯗꯕ ꯊꯣꯛꯍꯟꯕ ꯌꯥꯏ꯫ ꯀꯥꯎꯒꯟꯕ ꯅꯠꯇ꯭ꯔꯒ ꯃꯦꯃꯣꯔꯤ ꯂꯣꯁ ꯑꯣꯏꯍꯟꯕꯗ ꯐꯦꯛꯇꯔ ꯀꯌꯥꯅ ꯊꯧꯗꯥꯡ ꯂꯧꯏ꯫ ꯐꯦꯛꯇꯔꯁꯤꯡ ꯑꯗꯨꯒꯤ ꯃꯅꯨꯡꯗ ꯖꯦꯅꯦꯇꯤꯛꯁ, ꯃꯁꯥꯒꯤ ꯆꯍꯤ ꯑꯃꯗꯤ ꯕ꯭ꯔꯦꯟꯗ ꯑꯦꯐꯦꯛ ꯇꯧꯕ ꯑꯅꯥꯕꯁꯤꯡ ꯌꯥꯎꯔꯤ꯫ ꯅꯤꯡꯁꯤꯡꯕꯒꯤ ꯄꯥꯡꯒꯜ ꯍꯟꯊꯍꯟꯕ ꯔꯤꯁꯛ ꯐꯦꯛꯇꯔ ꯑꯃꯗꯤ ꯁꯦꯝꯗꯣꯛ ꯁꯦꯝꯖꯤꯟ ꯇꯧꯕ ꯌꯥꯕꯁꯨ ꯌꯥꯎꯏ꯫ ꯈꯨꯗꯝ ꯑꯣꯏꯅ ꯗꯥꯏꯠ ꯑꯃꯁꯨꯡ ꯄꯨꯟꯁꯤ ꯃꯔꯦꯜ ꯄꯟꯕ ꯌꯥꯏ꯫ ꯃꯦꯃꯣꯔꯤ ꯂꯣꯁ ꯈꯨꯗꯤꯡꯃꯛ ꯂꯥꯛꯍꯟꯗꯕ ꯅꯠꯇ꯭ꯔꯒ ꯉꯥꯛꯊꯣꯛꯄ ꯌꯥꯕ ꯑꯣꯏꯕ ꯅꯠꯇꯦ ꯍꯥꯏꯔꯒꯁꯨ, ꯃꯤꯑꯣꯏꯕꯅ ꯆꯍꯤ ꯌꯥꯝꯁꯤꯜꯂꯛꯂꯒ ꯀꯣꯒꯅꯤꯇꯤꯚ ꯗꯤꯀ꯭ꯂꯥꯏꯟ ꯂꯥꯛꯄ ꯑꯗꯨꯗꯒꯤ ꯕ꯭ꯔꯦꯟꯕꯨ ꯉꯥꯛꯊꯣꯛꯅꯕꯒꯤꯗꯃꯛ ꯆꯦꯛꯁꯤꯟ ꯊꯧꯔꯥꯡꯁꯤꯡꯗꯤ ꯂꯧꯈꯠꯄ ꯉꯝꯕ ꯌꯥꯏ꯫ ꯅꯤꯡꯁꯤꯡꯕꯒꯤ ꯄꯥꯡꯒꯜ ꯍꯦꯟꯒꯠꯍꯟꯅꯕꯒꯤꯗꯃꯛ ꯇꯧꯕ ꯌꯥꯕ ꯄꯥꯝꯕꯩꯁꯤꯡꯗꯤ, ꯑꯍꯥꯟꯕꯗ, ꯕ꯭ꯔꯦꯟ ꯇ꯭ꯔꯦꯅꯤꯡ ꯇꯧꯕ꯫ ꯍꯛꯆꯥꯡꯒꯤ ꯃꯁꯜꯁꯤꯡꯒ ꯆꯞ ꯃꯥꯟꯅꯕ ꯃꯑꯣꯡꯗ ꯑꯩꯈꯣꯏꯒꯤ ꯕ꯭ꯔꯦꯟ ꯑꯁꯤꯁꯨ ꯃꯁꯥ ꯐꯅ ꯂꯩꯍꯟꯅꯕꯒꯤꯗꯃꯛ ꯆꯥꯡ ꯅꯥꯏꯅ ꯁꯤꯖꯤꯟꯅꯕ ꯆꯪꯏ꯫ ꯃꯦꯟꯇꯦꯜ ꯋꯥꯔꯛꯑꯥꯎꯠ ꯑꯁꯤ ꯑꯇꯣꯞꯄ ꯐꯦꯛꯇꯔꯁꯤꯡꯒ ꯆꯞ ꯃꯥꯟꯅꯅ ꯕ꯭ꯔꯦꯟꯒꯤ ꯒ꯭ꯔꯦ ꯃꯦꯇꯔꯗ ꯇꯉꯥꯏ ꯐꯗꯅ ꯃꯊꯧ ꯇꯥꯏ, ꯑꯃꯗꯤ ꯃꯥꯏꯟꯕꯨ ꯆꯦꯂꯦꯟꯖ ꯇꯧꯕꯅ ꯃꯗꯨ ꯐꯒꯠꯍꯟꯕ ꯑꯃꯗꯤ ꯄꯥꯛꯊꯣꯛ ꯆꯥꯎꯊꯣꯛꯍꯟꯕ ꯉꯝꯃꯤ꯫ ꯃꯁꯤꯅ ꯅꯤꯡꯁꯤꯡꯕꯒꯤ ꯄꯥꯡꯒꯜ ꯐꯒꯠꯍꯟꯕ ꯌꯥꯏ꯫ ꯄ꯭ꯂꯣꯁ ꯋꯥꯟ ꯖꯔꯅꯦꯜꯗ ꯌꯥꯎꯕ ꯑꯆꯧꯕ ꯇ꯭ꯔꯥꯌꯦꯜ ꯑꯃꯗ ꯊꯦꯡꯅꯈꯤ ꯃꯗꯨꯗꯤ ꯆꯌꯣꯜ ꯑꯃꯒꯤ ꯌꯥꯝꯗ꯭ꯔꯕꯗ ꯅꯨꯃꯤꯠ 5ꯅꯤꯗꯪ ꯕ꯭ꯔꯦꯟ ꯇ꯭ꯔꯦꯅꯤꯡ ꯃꯤꯅꯤꯠ 15 ꯇꯧꯕꯅ ꯃꯤꯑꯣꯏꯕꯒꯤ ꯕ꯭ꯔꯦꯟ ꯐꯪꯁꯟ ꯐꯒꯠꯍꯜꯂꯛꯏ꯫ ꯔꯤꯁꯔꯆꯔꯁꯤꯡ ꯑꯗꯨꯅ ꯄꯥꯔꯇꯤꯁꯤꯄꯦꯟꯠꯁꯤꯡ ꯑꯗꯨꯕꯨ ꯀ꯭ꯔꯣꯁꯋꯥꯔꯗ ꯄꯖꯜꯁꯤꯡ ꯇꯧꯍꯟꯕ ꯀꯟꯇ꯭ꯔꯣꯜ ꯒ꯭ꯔꯨꯞ ꯑꯃꯒ ꯆꯥꯡꯗꯝꯅꯗꯨꯅ ꯌꯦꯡꯕꯗ, ꯄꯥꯔꯇꯤꯁꯤꯄꯦꯟꯠꯁꯤꯡ ꯑꯗꯨꯒꯤ working memory, short term memory ꯑꯃꯁꯨꯡ ꯄ꯭ꯔꯣꯕ꯭ꯂꯦꯝ ꯁꯣꯜꯚ ꯇꯧꯕꯒꯤ ꯁ꯭ꯀꯤꯜꯅꯆꯤꯡꯕ ꯆꯥꯡ ꯊꯦꯡꯅꯈꯤ꯫ ꯔꯤꯁꯔꯆꯔꯁꯤꯡ ꯑꯗꯨꯅ ꯋꯦꯕꯁꯥꯏꯠ ꯂꯨꯃꯤꯁꯤꯇꯤꯗꯒꯤ ꯕ꯭ꯔꯦꯟ ꯇ꯭ꯔꯦꯅꯤꯡ ꯑꯦꯛꯇꯤꯚꯤꯇꯤꯁꯤꯡ ꯁꯤꯖꯤꯟꯅꯈꯤ꯫ ꯁꯤꯡꯅꯕꯁꯤꯡ ꯑꯗꯨꯅ ꯃꯤꯑꯣꯏ ꯑꯃꯒꯤ ꯗꯤꯇꯦꯜꯁꯤꯡ ꯅꯤꯡꯁꯤꯡꯕ ꯑꯃꯁꯨꯡ ꯄꯦꯇꯔꯟꯁꯤꯡ ꯌꯥꯝꯅ ꯊꯨꯅ ꯃꯦꯃꯣꯔꯥꯏꯖ ꯇꯧꯕ ꯉꯝꯕꯒꯤ ꯄꯥꯡꯒꯜꯕꯨ ꯐꯒꯠꯍꯟꯅꯕ ꯍꯣꯠꯅꯩ꯫ ꯑꯅꯤꯁꯨꯕꯗ, ꯍꯛꯆꯥꯡ ꯁꯥꯖꯦꯜ꯫ ꯍꯛꯆꯥꯡ ꯁꯥꯖꯦꯜ ꯇꯧꯕꯅ ꯕ꯭ꯔꯦꯟ ꯍꯦꯜꯊꯇ ꯍꯛꯊꯦꯡꯅꯅ ꯏꯐꯦꯛ ꯑꯃ ꯄꯤ꯫ ꯖꯔꯅꯦꯜ ꯑꯣꯐ ꯑꯦꯛꯁꯔꯁꯥꯏꯁ ꯔꯤꯍꯦꯕꯤꯂꯤꯇꯦꯁꯟꯗ ꯌꯥꯎꯕ ꯔꯤꯁꯔꯆ ꯑꯃꯒꯤ ꯑꯣꯊꯔꯅ ꯍꯥꯏꯕꯒꯤ ꯃꯇꯨꯡ ꯏꯟꯅ, ꯆꯥꯡ ꯅꯥꯏꯅ ꯍꯛꯆꯥꯡ ꯁꯥꯖꯦꯜ ꯇꯧꯕꯅ ꯑꯍꯜ ꯑꯣꯏꯔꯛꯄꯒ ꯂꯣꯏꯅꯅ ꯀꯣꯒꯅꯤꯇꯤꯚ ꯗꯤꯀ꯭ꯂꯥꯏꯟ ꯇꯧꯔꯛꯄꯒꯤ ꯔꯤꯁꯛ ꯑꯗꯨ ꯍꯟꯊꯍꯜꯂꯤ ꯑꯃꯗꯤ ꯕ꯭ꯔꯦꯟꯕꯨ ꯗꯤꯖꯔꯅꯦꯁꯟ ꯇꯧꯕꯗꯒꯤ ꯉꯥꯛꯊꯣꯛꯏ꯫ ꯀꯨꯝꯖꯥ 2017ꯀꯤ ꯁ꯭ꯇꯗꯤ ꯑꯃꯒꯤ ꯔꯤꯖꯜꯠꯁꯤꯡꯅ ꯎꯠꯂꯤ ꯃꯗꯨꯗꯤ ꯑꯦꯔꯣꯕꯤꯛ ꯑꯦꯛꯁꯔꯁꯥꯏꯖꯅ ꯑꯜꯖꯥꯏꯃꯔꯁ ꯗꯤꯖꯤꯖ ꯅꯥꯕ ꯀꯨꯏꯗ꯭ꯔꯤꯕ ꯃꯤꯑꯣꯏꯁꯤꯡꯒꯤ ꯃꯦꯃꯣꯔꯤ ꯐꯪꯁꯟ ꯐꯒꯠꯍꯟꯕ ꯉꯝꯃꯤ꯫ ꯑꯦꯔꯣꯕꯤꯛ ꯑꯦꯛꯁꯔꯁꯥꯏꯁ ꯇꯧꯕꯅ ꯃꯤꯑꯣꯏ ꯑꯃꯒꯤ ꯍꯥꯔꯠ ꯔꯦꯠ ꯍꯦꯟꯒꯠꯍꯜꯂꯤ ꯑꯃꯗꯤ ꯍꯥꯏꯔꯤꯕ ꯁꯥꯖꯦꯜ ꯃꯈꯜ ꯑꯁꯤꯗ ꯈꯣꯡꯅ ꯌꯥꯡꯅ ꯆꯠꯄ, ꯆꯦꯟꯕ, ꯂꯝ ꯂꯥꯞꯅ ꯆꯠꯄ, ꯏꯔꯣꯏꯕ, ꯖꯒꯣꯏ ꯁꯥꯕ ꯑꯁꯤꯅꯆꯤꯡꯕ ꯌꯥꯎꯕ ꯌꯥꯏ꯫ ꯑꯍꯨꯝꯁꯨꯕꯗ, ꯍꯤꯔꯤ ꯀꯣꯟꯕ ꯍꯥꯏꯕꯗꯤ ꯃꯦꯗꯤꯇꯦꯁꯟ꯫ ꯄꯨꯛꯅꯤꯡ ꯆꯪꯅ ꯍꯤꯔꯤ ꯀꯣꯟꯕꯅ ꯃꯦꯃꯣꯔꯤ ꯐꯒꯠꯍꯟꯕꯗ ꯃꯇꯦꯡ ꯄꯥꯡꯕ ꯌꯥꯏ꯫ ꯀꯨꯝꯖꯥ 2018ꯒꯤ ꯔꯤꯁꯔꯆ ꯑꯃꯒꯤ ꯑꯣꯊꯔꯅ ꯍꯥꯏꯈꯤꯕꯗ, ꯍꯤꯔꯤ ꯀꯣꯟꯕꯅ ꯕ꯭ꯔꯦꯟ ꯐꯪꯁꯟ ꯐꯒꯠꯍꯜꯂꯤ, ꯕ꯭ꯔꯦꯟ ꯗꯤꯖꯦꯅꯔꯦꯁꯟꯒꯤ ꯃꯥꯔꯀꯔꯁꯤꯡ ꯍꯟꯊꯍꯜꯂꯤ ꯑꯃꯗꯤ ꯋꯥꯔꯀꯤꯡ ꯃꯦꯃꯣꯔꯤ ꯑꯃꯁꯨꯡ ꯂꯣꯡ ꯇꯔꯝ ꯃꯦꯃꯣꯔꯤ ꯑꯅꯤꯃꯛꯁꯨ ꯐꯒꯠꯍꯜꯂꯤ ꯍꯥꯏꯕ ꯁ꯭ꯇꯗꯤ ꯀꯌꯥꯅ ꯎꯠꯂꯤ꯫ ꯔꯤꯁꯔꯆꯔꯁꯤꯡ ꯑꯗꯨꯅ ꯆꯥꯡ ꯅꯥꯏꯅ ꯍꯤꯔꯤ ꯀꯣꯟꯕꯒꯤ ꯊꯕꯛ ꯇꯧꯕ ꯃꯤꯑꯣꯏꯁꯤꯡ ꯑꯃꯁꯨꯡ ꯇꯧꯗꯕ ꯃꯤꯑꯣꯏꯁꯤꯡꯒꯤ ꯕ꯭ꯔꯦꯟꯁꯤꯡ ꯑꯣꯕꯖꯔꯕ ꯇꯧꯈꯤ꯫ ꯃꯈꯣꯏꯒꯤ ꯔꯤꯖꯜꯠꯁꯤꯡ ꯑꯗꯨꯅ ꯇꯥꯛꯏ ꯃꯗꯨꯗꯤ ꯍꯤꯔꯤ ꯀꯣꯟꯕꯒꯤ ꯍꯩꯅꯕꯤ ꯑꯃ ꯁꯥꯒꯠꯄꯅ ꯕ꯭ꯔꯦꯟꯒꯤ ꯄ꯭ꯂꯥꯁꯇꯤꯁꯤꯇꯤ ꯍꯦꯟꯒꯠꯍꯟꯕ ꯌꯥꯎꯕꯅ ꯕ꯭ꯔꯦꯟꯗ ꯂꯣꯡ ꯇꯔꯝꯒꯤ ꯑꯣꯏꯕ ꯑꯍꯣꯡꯕꯁꯤꯡ ꯂꯥꯛꯍꯟꯕ ꯌꯥꯏ꯫ ꯕ꯭ꯔꯦꯟꯒꯤ ꯄ꯭ꯂꯥꯁꯇꯤꯁꯤꯇꯤ ꯍꯦꯟꯒꯠꯍꯟꯕ ꯑꯁꯤꯅ ꯕ꯭ꯔꯦꯟꯕꯨ ꯃꯁꯥ ꯐꯅ ꯊꯝꯕ ꯃꯇꯦꯡ ꯄꯥꯡꯏ꯫ ꯃꯔꯤꯁꯨꯕꯗ, ꯃꯄꯨꯡ ꯐꯥꯅ ꯇꯨꯝꯕ꯫ ꯇꯨꯝꯕ ꯍꯥꯏꯕꯁꯤ ꯕ꯭ꯔꯦꯟꯒꯤ ꯍꯦꯜꯊꯀꯤꯗꯃꯛ ꯇꯉꯥꯏ ꯐꯗꯅ ꯆꯪꯗꯕ ꯌꯥꯗ꯭ꯔꯕ ꯑꯃꯅꯤ꯫ ꯍꯛꯆꯥꯡꯒꯤ ꯅꯦꯆꯔꯦꯜ ꯁ꯭ꯂꯤꯞ ꯁꯥꯏꯀꯜꯗ ꯑꯀꯥꯏꯕ ꯄꯤꯕ ꯃꯇꯝꯗ, ꯕ꯭ꯔꯦꯟ ꯃꯦꯃꯣꯔꯤ ꯁꯥꯒꯠꯄꯗ ꯁꯤꯖꯤꯟꯅꯕ ꯄ꯭ꯔꯣꯁꯦꯁꯁꯤꯡꯗ ꯑꯀꯥꯏꯕ ꯄꯤꯕ ꯃꯔꯝꯅ ꯀꯣꯒꯅꯤꯇꯤꯚ ꯏꯝꯄꯦꯌꯔꯃꯦꯟꯠꯁꯤꯡ ꯂꯥꯛꯍꯟꯕ ꯌꯥꯏ꯫ ꯃꯄꯨꯡ ꯃꯔꯩ ꯐꯥꯔꯕ ꯃꯤꯑꯣꯏ ꯑꯃꯒꯤꯗꯃꯛ ꯅꯨꯃꯤꯗꯥꯡꯒꯤ ꯃꯇꯝꯗ ꯃꯄꯨꯡ ꯐꯥꯅ ꯄꯣꯊꯥꯕ, ꯍꯥꯏꯕꯗꯤ ꯅꯨꯃꯤꯗꯥꯡ ꯑꯃꯗ ꯄꯨꯡ 7 ꯅꯠꯇ꯭ꯔꯒ 9 ꯇꯨꯝꯕꯅ ꯂꯣꯡ ꯇꯔꯝ ꯃꯦꯃꯣꯔꯤꯁꯤꯡ ꯁꯦꯝꯒꯠꯄ ꯑꯃꯗꯤ ꯇꯨꯡꯁꯤꯟꯗꯨꯅ ꯊꯝꯕꯒꯤ ꯊꯕꯛꯇ ꯕ꯭ꯔꯦꯟꯕꯨ ꯃꯇꯦꯡ ꯄꯥꯡꯏ꯫ ꯃꯉꯥꯁꯨꯕꯗ, ꯆꯤꯅꯤ ꯆꯥꯕꯒꯤ ꯆꯥꯡ ꯍꯟꯊꯕ꯫ ꯆꯤꯅꯤ ꯌꯥꯎꯕ ꯑꯆꯥ ꯑꯊꯛꯁꯤꯡ ꯑꯁꯤ ꯑꯍꯥꯟꯕꯗ ꯃꯍꯥꯎ ꯂꯩꯕ ꯑꯃꯗꯤ ꯑꯄꯦꯟꯕ ꯄꯣꯛꯂꯝꯕ ꯌꯥꯏ, ꯑꯗꯨꯕꯨ ꯃꯈꯣꯏ ꯑꯁꯤꯅ ꯅꯤꯡꯁꯤꯡꯕꯒꯤ ꯄꯥꯡꯒꯜ ꯃꯥꯡꯍꯜꯂꯛꯄꯗ ꯊꯧꯗꯥꯡ ꯑꯃ ꯂꯧꯔꯛꯄ ꯌꯥꯏ꯫ ꯀꯨꯝꯖꯥ 2017ꯇ ꯑꯦꯅꯤꯃꯦꯜ ꯃꯣꯗꯦꯜꯁꯤꯡꯗ ꯆꯠꯊꯈꯤꯕ ꯔꯤꯁꯔꯆ ꯑꯃꯅ ꯑꯊꯨꯝꯕ ꯃꯍꯤ ꯃꯅꯥꯏꯁꯤꯡ ꯆꯥꯡ ꯋꯥꯡꯅ ꯌꯥꯎꯕ ꯗꯥꯏꯠꯀ ꯑꯜꯖꯥꯏꯃꯔꯁ ꯗꯤꯖꯤꯖꯒꯤ ꯃꯔꯛꯇ ꯃꯔꯤ ꯑꯃ ꯂꯩꯅꯩ ꯍꯥꯏꯅ ꯄꯜꯂꯤ꯫ ꯔꯤꯁꯔꯆꯔꯁꯤꯡ ꯑꯗꯨꯅ ꯃꯁꯤꯒꯁꯨ ꯊꯦꯡꯅꯈꯤ ꯃꯗꯨꯗꯤ ꯍꯩ ꯃꯍꯤ ꯌꯥꯎꯅ ꯆꯤꯅꯤ ꯌꯥꯎꯕ ꯃꯍꯤ ꯃꯅꯥꯏꯁꯤꯡ ꯀꯥ ꯍꯦꯟꯅ ꯊꯛꯄꯒ ꯇꯣꯇꯦꯜ ꯕ꯭ꯔꯦꯟ ꯚꯣꯂ꯭ꯌꯨꯝ ꯍꯟꯊꯔꯛꯄꯒ ꯃꯔꯤ ꯑꯃ ꯂꯩꯅꯔꯝꯕ ꯌꯥꯏ꯫ ꯊꯧꯑꯣꯡ ꯑꯁꯤ ꯑꯜꯖꯥꯏꯃꯔꯁ ꯗꯤꯖꯤꯖꯅ ꯅꯥꯕ ꯍꯧꯒꯠꯂꯛꯄꯒꯤ ꯈꯨꯗꯝ ꯑꯃꯅꯤ꯫ ꯃꯍꯧꯁꯥꯒꯤ ꯑꯣꯏꯅ ꯊꯨꯝꯖꯔꯕ ꯆꯤꯟꯖꯥꯛꯁꯤꯡ, ꯈꯨꯗꯝ ꯑꯣꯏꯅ ꯎꯍꯩꯁꯤꯡ ꯑꯁꯤꯗꯤ ꯍꯛꯆꯥꯡꯗ ꯀꯥꯟꯅꯔꯕ ꯗꯥꯏꯠꯀꯤ ꯃꯇꯦꯡ ꯄꯥꯡꯁꯤꯟꯕ ꯄꯣꯠꯂꯝ ꯑꯃ ꯑꯣꯏ꯫ ꯑꯗꯨꯒ ꯆꯤꯅꯤ ꯍꯥꯞꯆꯤꯟꯗꯨꯅ ꯊꯨꯝꯍꯜꯂꯕ ꯊꯛꯅꯕ ꯃꯍꯤꯁꯤꯡ ꯑꯃꯗꯤ ꯑꯦꯗꯦꯗ ꯁꯨꯒꯔ ꯅꯠꯇ꯭ꯔꯒ ꯄ꯭ꯔꯣꯁꯦꯁ ꯇꯧꯔꯕ ꯆꯤꯅꯤ ꯌꯥꯎꯕ ꯆꯤꯟꯖꯥꯛꯁꯤꯡ ꯑꯩꯈꯣꯏꯅ ꯊꯥꯗꯣꯛꯄ ꯌꯥꯏ꯫ ꯇꯔꯨꯛꯁꯨꯕꯗ, ꯀꯦꯂꯣꯔꯤ ꯋꯥꯡꯅ ꯌꯥꯎꯕ ꯆꯤꯟꯖꯥꯛꯁꯤꯡ ꯊꯥꯗꯣꯛꯄ꯫ ꯑꯍꯦꯟꯕ ꯆꯤꯅꯤꯒꯤ ꯐꯪꯐꯝ ꯑꯣꯏꯔꯤꯕ ꯄꯣꯠꯂꯝꯁꯤꯡ ꯀꯛꯊꯕꯒ ꯂꯣꯏꯅꯅ ꯑꯄꯨꯟꯕ ꯀꯦꯂꯣꯔꯤꯒꯤ ꯆꯥꯡ ꯍꯟꯊꯅ ꯆꯥꯕꯅꯁꯨ ꯕ꯭ꯔꯦꯟꯕꯨ ꯉꯥꯛꯊꯣꯛꯄꯗ ꯃꯇꯦꯡ ꯄꯥꯡꯕ ꯌꯥꯏ꯫ ꯔꯤꯁꯔꯆꯔꯁꯤꯡꯅ ꯍꯥꯏꯔꯤ ꯃꯗꯨꯗꯤ ꯀꯦꯂꯣꯔꯤ ꯋꯥꯡꯅ ꯌꯥꯎꯕ ꯗꯥꯏꯠꯁꯤꯡꯅ ꯃꯦꯃꯣꯔꯤ ꯄꯥꯡꯒꯜ ꯁꯣꯟꯊꯍꯜꯂꯤ ꯑꯃꯗꯤ ꯑꯣꯕꯦꯁꯤꯇꯤꯁꯨ ꯑꯣꯏꯍꯜꯂꯛꯏ꯫ ꯃꯦꯃꯣꯔꯤꯗ ꯑꯦꯐꯦꯛꯁꯤꯡ ꯄꯤꯔꯛꯂꯤꯕ ꯑꯁꯤ ꯀꯦꯂꯣꯔꯤ ꯋꯥꯡꯕ ꯗꯥꯏꯠꯁꯤꯡꯅ ꯕ꯭ꯔꯦꯟꯒꯤ ꯑꯀꯛꯅꯕ ꯃꯐꯝꯁꯤꯡꯗ ꯏꯟꯐ꯭ꯂꯦꯃꯦꯁꯟ ꯊꯣꯛꯍꯟꯕꯗꯒꯤ ꯑꯣꯏꯔꯝꯕ ꯌꯥꯏ ꯍꯥꯏꯔꯤ꯫ ꯍꯤꯔꯝ ꯑꯁꯤꯒꯤ ꯃꯇꯥꯡꯗ ꯆꯠꯊꯈꯤꯕ ꯔꯤꯁꯔꯆ ꯑꯌꯥꯝꯕ ꯁꯥꯁꯤꯡꯗ ꯆꯠꯊꯈꯤꯕ ꯑꯣꯏꯔꯒꯁꯨ, ꯀꯨꯝꯖꯥ 2009ꯗ ꯆꯠꯊꯈꯤꯕ ꯁ꯭ꯇꯗꯤ ꯑꯃꯅ ꯀꯦꯂꯣꯔꯤꯁꯤꯡꯒꯤ ꯆꯥꯡ ꯍꯟꯊꯍꯟꯕꯅ ꯃꯤꯑꯣꯏꯕꯒꯤ ꯃꯦꯃꯣꯔꯤ ꯐꯒꯠꯍꯟꯕ ꯉꯝꯕꯔꯥ ꯍꯥꯏꯕ ꯌꯦꯡꯈꯤ꯫ ꯃꯁꯥꯒꯤ ꯆꯍꯤ ꯆꯥꯡꯆꯠꯇ 55 ꯑꯣꯏꯕ ꯅꯨꯄꯤ ꯄꯥꯔꯇꯤꯁꯤꯄꯦꯟꯠꯁꯤꯡꯗ ꯀꯦꯂꯣꯔꯤ ꯆꯥꯕꯒꯤ ꯆꯥꯡ 30% ꯍꯟꯊꯍꯟꯈꯤ꯫ ꯃꯗꯨꯒꯤ ꯚꯔꯕꯦꯜ ꯃꯦꯃꯣꯔꯤ ꯁ꯭ꯀꯣꯔꯁꯤꯡ ꯁꯤꯡꯊꯥꯅꯤꯡꯉꯥꯏ ꯑꯣꯏꯕ ꯆꯥꯡꯗ ꯐꯒꯠꯂꯛꯄ ꯊꯦꯡꯅꯈꯤ꯫ ꯑꯗꯨꯒ ꯍꯥꯏꯔꯤꯕ ꯗꯥꯏꯠ ꯑꯗꯨ ꯈ꯭ꯋꯥꯏꯗꯒꯤ ꯅꯤꯡꯊꯤꯅ ꯉꯥꯛꯄ ꯉꯝꯕ ꯃꯤꯑꯣꯏꯁꯤꯡꯗꯅ ꯀꯥꯟꯅꯕ ꯑꯗꯨ ꯈ꯭ꯋꯥꯏꯗꯒꯤ ꯍꯦꯟꯅ ꯐꯪꯈꯤ꯫ ꯇꯔꯦꯠꯁꯨꯕꯗ, ꯀꯦꯐꯤꯟ ꯁꯤꯖꯤꯟꯅꯕꯒꯤ ꯆꯥꯡ ꯍꯦꯟꯒꯠꯄ꯫ ꯀꯦꯐꯤꯟ ꯅꯠꯇ꯭ꯔꯒ ꯒ꯭ꯔꯤꯟ ꯇꯤꯒꯨꯝꯕ ꯁꯣꯔꯁꯁꯤꯡꯗꯒꯤ ꯐꯪꯕ ꯀꯦꯐꯤꯟ ꯑꯁꯤ ꯃꯦꯃꯣꯔꯤꯒꯤꯗꯃꯛ ꯀꯥꯟꯅꯕ ꯐꯪꯕ ꯌꯥꯏ꯫ ꯀꯨꯝꯖꯥ 2014ꯒꯤ ꯁ꯭ꯇꯗꯤ ꯑꯃꯗ ꯃꯦꯃꯣꯔꯤ ꯇꯦꯁ ꯑꯃꯒꯤ ꯃꯇꯨꯡꯗ ꯀꯦꯐꯤꯟ ꯊꯛꯄꯅ ꯄꯥꯔꯇꯤꯁꯤꯄꯦꯟꯠꯁꯤꯡꯒꯤ ꯕ꯭ꯔꯦꯟꯗ ꯃꯦꯃꯣꯔꯤꯁꯤꯡ ꯃꯇꯝ ꯁꯥꯡꯅ ꯁ꯭ꯇꯣꯔ ꯇꯧꯕꯗ ꯃꯇꯦꯡ ꯅꯤꯡꯊꯤꯅ ꯄꯥꯡꯏ ꯍꯥꯏꯕ ꯑꯣꯊꯔꯁꯤꯡꯅ ꯊꯦꯡꯅꯈꯤ꯫ ꯄꯨꯡ 24 ꯃꯃꯥꯡꯒꯤ ꯊꯧꯗꯣꯛꯁꯤꯡ ꯅꯤꯡꯁꯤꯡꯕꯒꯤ ꯇꯦꯁꯁꯤꯡꯗ ꯀꯦꯐꯤꯟ ꯃꯤꯂꯤꯒ꯭ꯔꯥꯝ 200 ꯁꯤꯖꯤꯟꯅꯕ ꯃꯤꯑꯣꯏꯁꯤꯡꯅ ꯁꯤꯖꯤꯟꯅꯗꯕ ꯃꯤꯑꯣꯏꯁꯤꯡꯗꯒꯤ ꯁ꯭ꯀꯣꯔ ꯍꯦꯟꯅ ꯐꯪꯈꯤ ꯍꯥꯏꯔꯤ꯫ ꯀꯦꯐꯤꯟꯅ ꯁꯣꯔꯠ ꯇꯔꯝ ꯃꯦꯃꯣꯔꯤꯕꯨꯁꯨ ꯐꯒꯠꯍꯟꯕ ꯌꯥꯏ꯫ ꯐ꯭ꯔꯟꯇꯤꯌꯔ ꯁꯥꯏꯀꯣꯂꯣꯖꯤꯗ ꯄꯕ꯭ꯂꯤꯁ ꯇꯧꯈꯤꯕ ꯁ꯭ꯇꯗꯤ ꯑꯃꯗ ꯑꯌꯨꯛꯇ ꯀꯦꯐꯤꯟ ꯁꯤꯖꯤꯟꯅꯕꯅ ꯅꯍꯥ ꯑꯣꯏꯔꯤꯕ ꯑꯦꯗꯜꯠꯁꯤꯡꯗ ꯁꯣꯔꯠ ꯇꯔꯝ ꯃꯦꯃꯣꯔꯤ ꯐꯒꯠꯂꯛꯄ ꯊꯦꯡꯅꯈꯤ꯫ ꯅꯤꯄꯥꯟꯁꯨꯕꯗ, ꯗꯥꯔꯛ ꯆꯣꯀ꯭ꯂꯦꯠ ꯆꯥꯕ꯫ ꯗꯥꯔꯛ ꯆꯣꯀ꯭ꯂꯦꯠ ꯆꯥꯕ ꯍꯥꯏꯕꯁꯤ ꯃꯔꯝ ꯆꯥꯗꯕ ꯊꯧꯑꯣꯡ ꯑꯃ ꯃꯥꯟꯕ ꯌꯥꯏ, ꯑꯗꯨꯕꯨ ꯃꯁꯤꯅ ꯃꯤꯑꯣꯏꯕ ꯑꯃꯒꯤ ꯅꯤꯡꯁꯤꯡꯕ ꯉꯝꯕꯒꯤ ꯄꯥꯡꯒꯜ ꯐꯒꯠꯍꯟꯕ ꯌꯥꯏ꯫ ꯀꯨꯝꯖꯥ 2011ꯒꯤ ꯁ꯭ꯇꯗꯤ ꯑꯃꯅ ꯎꯠꯈꯤ ꯃꯗꯨꯗꯤ ꯆꯣꯀ꯭ꯂꯦꯠꯇ ꯌꯥꯎꯕ ꯑꯦꯛꯇꯤꯚ ꯀꯝꯄꯣꯅꯦꯟꯠꯁꯤꯡ ꯑꯣꯏꯔꯤꯕ ꯀꯣꯀꯣꯋꯥ ꯐ꯭ꯂꯦꯚꯣꯅꯣꯏꯗꯁꯤꯡꯅ ꯕ꯭ꯔꯦꯟ ꯐꯪꯁꯟ ꯐꯒꯠꯍꯟꯕꯗ ꯃꯇꯦꯡ ꯄꯥꯡꯏ꯫ ꯁ꯭ꯄꯦꯁꯤꯑꯦꯜ ꯃꯦꯃꯣꯔꯤ ꯇꯦꯁꯇꯤꯡ ꯇꯧꯕꯗ ꯗꯥꯔꯛ ꯆꯣꯀ꯭ꯂꯦꯠ ꯆꯥꯕ ꯃꯤꯑꯣꯏꯁꯤꯡꯅ ꯆꯥꯗꯕ ꯃꯤꯑꯣꯏꯁꯤꯡꯗꯒꯤ ꯍꯦꯟꯅ ꯅꯤꯡꯊꯤꯅ ꯄꯔꯐꯣꯔꯝ ꯇꯧꯈꯤ꯫ ꯔꯤꯁꯔꯆꯔꯁꯤꯡꯅ ꯊꯦꯡꯅꯈꯤ ꯃꯗꯨꯗꯤ ꯀꯣꯀꯣꯋꯥ ꯐ꯭ꯂꯦꯚꯣꯅꯣꯏꯗꯁꯤꯡꯅ ꯕ꯭ꯔꯦꯟꯒꯤ ꯏ ꯆꯦꯟꯕꯒꯤ ꯆꯥꯡ ꯐꯒꯠꯍꯜꯂꯤ꯫ ꯃꯁꯤ ꯍꯥꯏꯕꯒ ꯂꯣꯏꯅꯅ ꯗꯥꯏꯠꯇ ꯆꯤꯅꯤ ꯍꯦꯟꯅ ꯍꯥꯞꯇꯕ ꯍꯥꯏꯕ ꯑꯁꯤ ꯃꯔꯨ ꯑꯣꯏ꯫ ꯃꯔꯝ ꯑꯗꯨꯅ ꯑꯩꯈꯣꯏꯅ ꯌꯥꯝꯗ꯭ꯔꯕꯗ ꯀꯣꯀꯣꯋꯥ 92% ꯌꯥꯎꯕ ꯗꯥꯔꯛ ꯆꯣꯀ꯭ꯂꯦꯠ ꯆꯥꯅꯕ ꯍꯣꯠꯅꯒꯗꯕꯅꯤ ꯑꯃꯗꯤ ꯑꯦꯗꯦꯗ ꯁꯨꯒꯔ ꯌꯥꯎꯕ ꯀꯣꯀꯣꯋꯥ ꯆꯥꯔꯣꯏꯗꯕꯅꯤ꯫ ꯃꯥꯄꯜꯁꯨꯕꯗ, ꯅꯤꯡꯁꯤꯡꯕꯒꯤ ꯄꯥꯡꯒꯜ ꯁꯣꯟꯊꯍꯜꯂꯛꯄꯒꯤ ꯔꯤꯁꯛ ꯐꯦꯛꯇꯔꯁꯤꯡ꯫ ꯅꯤꯡꯁꯤꯡꯕꯒꯤ ꯄꯥꯡꯒꯜ ꯁꯣꯠꯊꯔꯛꯄꯒꯤ ꯊꯧꯑꯣꯡ ꯑꯁꯤ ꯔꯤꯁꯛ ꯐꯦꯛꯇꯔ ꯈꯔꯅ ꯃꯔꯝ ꯑꯣꯏꯔꯒ ꯑꯇꯣꯞꯄ ꯃꯤꯑꯣꯏꯁꯤꯡꯗꯒꯤꯗꯤ ꯃꯤꯑꯣꯏ ꯈꯔꯅ ꯍꯦꯟꯅ ꯃꯥꯌꯣꯛꯅꯕ ꯌꯥꯏ꯫ ꯃꯤꯑꯣꯏ ꯑꯃꯅ ꯀꯟꯇ꯭ꯔꯣꯜ ꯇꯧꯕ ꯉꯝꯗꯕ ꯔꯤꯁꯛ ꯐꯦꯛꯇꯔꯁꯤꯡꯁꯨ ꯂꯩ꯫ ꯈꯨꯗꯝ ꯑꯣꯏꯅ, ꯖꯦꯅꯦꯇꯤꯛꯁ ꯄꯟꯕ ꯌꯥꯏ꯫ ꯃꯤꯑꯣꯏ ꯈꯔꯗꯤ ꯑꯜꯖꯥꯏꯃꯔꯁꯀꯨꯝꯕ ꯀꯟꯗꯤꯁꯟꯁꯤꯡ ꯅꯥꯕ ꯌꯥꯕꯒꯤ ꯔꯤꯁꯛ ꯍꯦꯟꯅ ꯋꯥꯡꯏ꯫ ꯑꯁꯤꯒꯨꯝꯕ ꯀꯟꯗꯤꯁꯟꯁꯤꯡ ꯑꯁꯤꯅ ꯕ꯭ꯔꯦꯟ ꯑꯃꯁꯨꯡ ꯃꯦꯃꯣꯔꯤꯗ ꯌꯥꯝꯅ ꯆꯥꯎꯅ ꯑꯀꯥꯏꯕ ꯄꯤ꯫ ꯑꯗꯨꯒ ꯑꯇꯣꯞꯄ ꯀꯦꯁ ꯈꯔꯗꯤ ꯃꯦꯃꯣꯔꯤ ꯐꯒꯠꯍꯜꯂꯛꯇꯅꯕꯒꯤ ꯔꯤꯁꯛꯁꯤꯡ ꯑꯗꯨ ꯍꯟꯊꯍꯟꯕ ꯉꯝꯕ ꯌꯥꯏ꯫ ꯔꯤꯐꯥꯏꯟ ꯁꯨꯒꯔ ꯑꯃꯁꯨꯡ ꯐꯦꯠꯀꯤ ꯆꯥꯡ ꯋꯥꯡꯅ ꯌꯥꯎꯕ ꯗꯥꯏꯠ ꯆꯥꯕ ꯑꯃꯗꯤ ꯍꯤꯞꯇꯨꯅ ꯐꯝꯗꯨꯅ ꯑꯌꯥꯝꯕ ꯂꯩꯕ ꯄꯨꯟꯁꯤ ꯃꯔꯦꯜ ꯑꯃꯗ ꯂꯦꯟꯕꯅ ꯀꯥꯎꯒꯟꯕꯒꯤ ꯔꯤꯁꯛ ꯍꯦꯟꯒꯠꯍꯟꯕ ꯌꯥꯏ꯫ ꯍꯛꯆꯥꯡꯗ ꯀꯥꯟꯅꯒꯗꯕ ꯕꯦꯂꯦꯟꯁ ꯗꯥꯏꯠ ꯆꯥꯕ ꯑꯃꯗꯤ ꯍꯛꯆꯥꯡ ꯁꯥꯖꯦꯜ ꯆꯥꯡ ꯅꯥꯏꯅ ꯇꯧꯕꯅ ꯄꯨꯛꯅꯤꯡ ꯋꯥꯈꯜ ꯊꯧꯅ ꯊꯝꯕꯗ ꯑꯃꯗꯤ ꯀꯥꯎꯒꯟꯕ ꯍꯟꯊꯍꯟꯕꯗ ꯃꯇꯦꯡ ꯄꯥꯡꯕ ꯉꯝꯃꯤ꯫ ꯌꯣꯡꯆꯥꯛ ꯆꯥꯕꯒꯤ ꯀꯥꯟꯅꯕꯁꯤꯡ꯫ ꯌꯣꯡꯆꯥꯛ ꯂꯝꯗꯝ ꯑꯁꯤꯒꯤ ꯃꯤꯑꯣꯏ ꯑꯌꯥꯝꯕꯅ ꯌꯥꯝꯅ ꯄꯥꯝꯅ ꯆꯥꯅꯕ ꯆꯤꯟꯖꯥꯛ ꯑꯃꯅꯤ꯫ ꯌꯣꯡꯆꯥꯛꯀ ꯑꯂꯨꯒ ꯏꯔꯣꯟꯕꯒꯤ ꯃꯊꯦꯜ ꯑꯃ ꯌꯥꯎꯔꯕꯗꯤ ꯑꯇꯩ ꯃꯊꯦꯜ ꯌꯥꯎꯗ꯭ꯔꯕꯁꯨ ꯌꯥꯔꯦ ꯍꯥꯏꯅꯔꯤꯕꯅꯤ꯫ ꯏꯔꯣꯟꯕ ꯈꯛꯇꯪ ꯅꯠꯇꯅ ꯇꯣꯉꯥꯟ ꯇꯣꯉꯥꯟꯕ ꯃꯑꯣꯡ ꯀꯌꯥꯗ ꯆꯥꯕ ꯌꯣꯡꯆꯥꯛ ꯑꯃꯗꯤ ꯌꯣꯡꯆꯥꯛꯀꯤ ꯄꯣꯠꯊꯣꯛꯁꯤꯡꯅ ꯍꯛꯆꯥꯡꯗ ꯀꯔꯤ ꯀꯔꯤ ꯀꯥꯟꯅꯕ ꯄꯤꯕꯒꯦ ꯍꯥꯏꯕꯗꯨ ꯀꯌꯥ ꯈꯪꯅꯗ꯭ꯔꯤ꯫ ꯁꯦꯝꯒ ꯌꯦꯡꯅꯔꯨꯕꯗ ꯌꯣꯡꯆꯥꯛꯇ ꯄ꯭ꯔꯣꯇꯤꯟꯒꯤ ꯆꯥꯡ ꯁꯔꯨꯛ 4, ꯀꯥꯔꯕꯣꯍꯥꯏꯗ꯭ꯔꯦꯠꯀꯤ ꯆꯥꯡ ꯁꯔꯨꯛ 2, ꯐꯣꯁꯐꯣꯔꯁꯀꯤ ꯆꯥꯡ ꯁꯔꯨꯛ 3, ꯚꯤꯇꯥꯃꯤꯟ A ꯑꯃꯗꯤ ꯑꯥꯏꯔꯟꯒꯤ ꯆꯥꯡ ꯁꯔꯨꯛ 5, ꯂꯣꯏꯅꯅ ꯚꯤꯇꯥꯃꯤꯟ ꯑꯃꯗꯤ ꯃꯤꯅꯔꯦꯜꯁꯤꯡ ꯁꯔꯨꯛ 2 ꯍꯦꯟꯅ ꯌꯥꯎꯏ꯫ ꯌꯣꯡꯆꯥꯛ ꯆꯥꯕꯗꯒꯤ ꯐꯪꯕ ꯍꯛꯁꯦꯜꯒꯤ ꯑꯣꯏꯕ ꯀꯥꯟꯅꯕ ꯈꯔ ꯍꯥꯏꯖꯒꯦ꯫ ꯑꯍꯥꯟꯕꯗ, ꯗꯤꯄ꯭ꯔꯦꯁꯟ꯫ ꯃꯥꯏꯅ ꯆꯠꯊꯕ ꯁ꯭ꯇꯗꯤ ꯑꯃꯒꯤ ꯃꯇꯨꯡ ꯏꯟꯅ, ꯗꯤꯄ꯭ꯔꯦꯁꯟ ꯅꯥꯕ ꯃꯤꯑꯣꯏꯁꯤꯡꯅ ꯌꯣꯡꯆꯥꯛ ꯆꯥꯕꯗ ꯐꯤꯕꯝ ꯐꯒꯠꯄ ꯊꯦꯡꯅꯈꯤ꯫ ꯃꯁꯤ ꯌꯣꯡꯆꯥꯛꯇ ꯇ꯭ꯔꯤꯞꯇꯣꯐꯥꯟ ꯀꯧꯕ ꯄ꯭ꯔꯣꯇꯤꯟ ꯃꯈꯜ ꯑꯃ ꯌꯥꯎꯕꯅꯅꯤ꯫ ꯄ꯭ꯔꯣꯇꯤꯟ ꯃꯈꯜ ꯑꯁꯤ ꯍꯛꯆꯥꯡꯒꯤ ꯁꯦꯔꯣꯇꯣꯅꯤꯟ ꯑꯣꯟꯊꯣꯛꯏ꯫ ꯁꯦꯔꯣꯇꯣꯅꯤꯟ ꯑꯁꯤꯅ ꯋꯥꯈꯜ ꯄꯨꯛꯅꯤꯡ ꯅꯨꯡꯉꯥꯏꯍꯟꯗꯨꯅ ꯑꯃꯗꯤ ꯄꯣꯊꯥꯍꯟꯗꯨꯅ ꯅꯨꯡꯉꯥꯏꯕ ꯐꯥꯎꯍꯜꯂꯤ꯫ ꯑꯅꯤꯁꯨꯕꯗ, PMS, ꯍꯥꯏꯕꯗꯤ ꯄ꯭ꯔꯤꯃꯦꯟꯁꯇ꯭ꯔꯨꯑꯦꯜ ꯁꯤꯟꯗ꯭ꯔꯣꯝ꯫ ꯄ꯭ꯔꯤꯃꯦꯟꯁꯇ꯭ꯔꯨꯑꯦꯜ ꯁꯤꯟꯗ꯭ꯔꯣꯝꯁꯤꯡꯒꯤꯗꯃꯛ ꯍꯤꯗꯥꯛ ꯆꯥꯕꯒꯤ ꯃꯍꯨꯠꯇ ꯌꯣꯡꯆꯥꯛ ꯆꯥꯕ ꯌꯥꯝꯅ ꯀꯥꯟꯅꯩ꯫ ꯌꯣꯡꯆꯥꯛꯇ ꯚꯤꯇꯥꯃꯤꯟ B6 ꯌꯥꯎꯏ꯫ ꯃꯁꯤꯅ ꯏꯗ ꯌꯥꯎꯕ ꯆꯤꯅꯤꯒꯤ ꯆꯥꯡ ꯃꯦꯅꯦꯖ ꯇꯧꯗꯨꯅ ꯋꯥꯈꯜ ꯅꯨꯡꯉꯥꯏꯍꯟꯕꯗ ꯃꯇꯦꯡ ꯄꯥꯡꯏ꯫ ꯑꯍꯨꯝꯁꯨꯕꯗ, ꯑꯦꯅꯤꯃꯤꯌꯥ꯫ ꯌꯣꯡꯆꯥꯛꯇ ꯑꯥꯏꯔꯟ ꯃꯔꯥꯡ ꯀꯥꯏꯅ ꯌꯥꯎꯕ ꯃꯔꯝꯅ ꯏꯗ ꯍꯦꯃꯣꯒ꯭ꯂꯣꯕꯤꯟꯒꯤ ꯆꯥꯡ ꯍꯦꯟꯒꯠꯍꯟꯕ ꯃꯔꯝꯅ ꯑꯦꯅꯤꯃꯤꯌꯥ ꯐꯍꯟꯕꯗ ꯃꯇꯦꯡ ꯄꯥꯡꯏ꯫ ꯃꯔꯤꯁꯨꯕꯗ, ꯕ꯭ꯂꯗ ꯄ꯭ꯔꯦꯁꯔ꯫ ꯌꯣꯡꯆꯥꯛ ꯃꯔꯨꯗ ꯄꯣꯇꯥꯁꯤꯌꯝ ꯃꯔꯥꯡ ꯀꯥꯏꯅ ꯌꯥꯎꯏ, ꯑꯗꯨꯒ ꯊꯨꯝꯒꯤ ꯆꯥꯡꯗꯤ ꯌꯥꯝꯅ ꯍꯟꯊꯅ ꯌꯥꯎꯏ꯫ ꯃꯔꯝ ꯑꯁꯤꯅ ꯕ꯭ꯂꯗ ꯄ꯭ꯔꯦꯁꯔ ꯍꯦꯟꯒꯠꯍꯟꯗꯅ ꯊꯝꯕꯒꯤꯗꯃꯛꯇꯗꯤ ꯌꯣꯡꯆꯥꯛ ꯑꯁꯤ ꯌꯥꯝꯅ ꯀꯥꯟꯅꯩ꯫ ꯌꯣꯡꯆꯥꯛꯅ ꯕ꯭ꯂꯗ ꯄ꯭ꯔꯦꯁꯔ ꯂꯦꯚꯦꯜ ꯀꯟꯇ꯭ꯔꯣꯜ ꯇꯧꯕ ꯑꯃꯗꯤ ꯍꯥꯔꯠ ꯑꯦꯇꯦꯛ ꯇꯧꯕꯗꯒꯤ ꯉꯥꯛꯊꯣꯛꯄ ꯉꯝꯕꯒꯤ ꯃꯇꯥꯡꯗ ꯏꯟꯗꯁꯇ꯭ꯔꯤꯁꯤꯡꯅ ꯑꯣꯐꯤꯁꯤꯌꯦꯜ ꯑꯣꯏꯅ ꯀ꯭ꯂꯦꯝ ꯇꯧꯕꯗ US Food and Drug Administrationꯅ ꯑꯌꯥꯕ ꯄꯤꯕ ꯂꯩꯈ꯭ꯔꯦ꯫ ꯃꯉꯥꯁꯨꯕꯗ, ꯕ꯭ꯔꯦꯟꯒꯤ ꯃꯄꯥꯡꯒꯜ꯫ ꯄꯣꯇꯥꯁꯤꯌꯝ ꯃꯔꯥꯡ ꯀꯥꯏꯅ ꯌꯥꯎꯕ ꯍꯩ ꯔꯥꯅ ꯃꯍꯩꯔꯣꯏꯁꯤꯡ ꯃꯤꯠꯁꯤꯡ ꯅꯥꯁꯤꯡꯕ ꯑꯃꯗꯤ ꯃꯦꯃꯣꯔꯤ ꯍꯦꯟꯒꯠꯍꯟꯕ ꯃꯔꯝꯅ ꯃꯍꯩ ꯃꯁꯤꯡ ꯇꯝꯕꯗ ꯀꯥꯟꯅꯕ ꯄꯤ ꯍꯥꯏꯅ ꯔꯤꯁꯔꯆꯔꯁꯤꯡꯗꯒꯤ ꯈꯪꯕ ꯉꯝꯂꯦ꯫ ꯇꯔꯨꯛ ꯁꯨꯕꯗ ꯀꯟꯁꯇꯤꯄꯦꯁꯟ ꯍꯥꯏꯕꯗꯤ ꯈꯣꯡ ꯍꯥꯝꯕ ꯌꯥꯗꯕ꯫ ꯐꯥꯏꯕꯔ ꯍꯥꯏꯕꯗꯤ ꯃꯁꯤꯡꯒꯤ ꯆꯥꯡ ꯋꯥꯡꯅ ꯌꯥꯎꯕ ꯃꯔꯝꯅ ꯌꯣꯡꯆꯥꯛ ꯆꯥꯡ ꯅꯥꯏꯅ ꯆꯥꯔꯕꯗꯤ ꯈꯣꯡ ꯍꯥꯝꯕ ꯅꯨꯡꯉꯥꯏꯍꯜꯂꯤ꯫ ꯇꯔꯦꯠ ꯁꯨꯕꯗ ꯍꯦꯡꯑꯣꯚꯔ꯫ ꯍꯦꯡꯑꯣꯚꯔ ꯊꯨꯅ ꯐꯅꯕ ꯄꯥꯝꯕꯩꯗꯤ ꯌꯣꯡꯆꯥꯛꯀꯤ ꯃꯤꯜꯛ ꯁꯦꯛꯇ ꯈꯣꯏꯍꯤ ꯍꯥꯞꯂꯒ ꯊꯛꯄ ꯑꯁꯤꯅꯤ꯫ ꯌꯣꯡꯆꯥꯛꯅ ꯈꯣꯏꯍꯤꯒꯤ ꯃꯇꯦꯡꯒ ꯂꯣꯏꯅꯅ ꯆꯈꯥꯎꯕꯨ ꯄꯣꯊꯥꯍꯜꯂꯤ꯫ ꯕ꯭ꯂꯗ ꯁꯨꯒꯔ ꯂꯦꯚꯦꯜꯒꯤ ꯆꯥꯡ ꯆꯥꯅ ꯊꯝꯃꯤ, ꯑꯗꯨꯒ ꯁꯪꯒꯣꯝꯅ ꯍꯛꯆꯥꯡꯕꯨ ꯄꯣꯊꯥꯍꯟꯕꯒ ꯂꯣꯏꯅꯅ ꯔꯤꯍꯥꯏꯗ꯭ꯔꯦꯠ ꯇꯧꯏ꯫ ꯅꯤꯄꯥꯟ ꯁꯨꯕꯗ ꯊꯥꯖꯤꯟ ꯁꯧꯒꯠꯄ꯫ ꯌꯣꯡꯆꯥꯛꯅ ꯍꯛꯆꯥꯡ ꯃꯅꯨꯡꯗ ꯅꯦꯆꯔꯦꯜ ꯑꯦꯟꯇꯥꯁꯤꯗꯀꯤ ꯏꯐꯦꯛ ꯄꯨꯊꯣꯛꯏ꯫ ꯊꯥꯖꯤꯟ ꯁꯧꯒꯠꯄ ꯃꯇꯝꯗ ꯌꯣꯡꯆꯥꯛ ꯆꯥꯔꯕꯗꯤ ꯀꯥꯟꯅꯕ ꯐꯪꯏ꯫ ꯃꯥꯄꯜ ꯁꯨꯕꯗ ꯃꯣꯔꯅꯤꯡ ꯁꯤꯛꯅꯦꯁ꯫ ꯆꯥꯛ ꯆꯥꯗꯕ ꯃꯇꯝꯗ ꯌꯣꯡꯆꯥꯛ ꯆꯥꯕꯅ ꯏꯗ ꯌꯥꯎꯕ ꯒ꯭ꯂꯨꯀꯣꯁꯀꯤ ꯆꯥꯡ ꯋꯥꯡꯍꯜꯂꯤ꯫ ꯃꯁꯤꯅ ꯅꯨꯄꯤꯁꯤꯡꯗ ꯃꯣꯔꯅꯤꯡ ꯁꯤꯛꯅꯦꯁꯀꯤ ꯅꯨꯡꯉꯥꯏꯇꯕ ꯀꯣꯛꯍꯜꯂꯤ꯫ 10 ꯁꯨꯕꯗ ꯀꯥꯡꯅ ꯆꯤꯛꯄ꯫ ꯇꯤꯜ ꯀꯥꯡꯅ ꯆꯤꯛꯇꯅꯕ ꯀ꯭ꯔꯤꯝ ꯂꯩꯗ꯭ꯔꯤꯉꯩꯒꯤ ꯃꯃꯥꯡꯗ ꯇꯤꯜ ꯀꯥꯡꯅ ꯆꯤꯛꯈꯤꯕ ꯃꯐꯝꯗ ꯌꯣꯡꯆꯥꯛ ꯃꯀꯨꯒꯤ ꯃꯅꯨꯡ ꯊꯪꯕ ꯁꯔꯨꯛꯇ ꯌꯥꯎꯕ ꯑꯃꯣꯟꯕ ꯄꯣꯠꯁꯛꯇꯨꯅ ꯇꯩꯕꯤꯌꯨ꯫ ꯃꯤꯑꯣꯏ ꯀꯌꯥꯗꯗꯤ ꯃꯁꯤꯅ ꯑꯄꯣꯝꯕ ꯍꯟꯊꯍꯟꯕꯒ ꯂꯣꯏꯅꯅ ꯍꯥꯀꯠꯆꯕ, ꯆꯩꯅꯥꯈꯣꯜꯅꯆꯤꯡꯕꯁꯤꯡꯁꯨ ꯍꯟꯊꯍꯜꯂꯤ꯫ 11 ꯁꯨꯕꯗ ꯅꯔꯚꯁ ꯍꯥꯏꯕꯗꯤ ꯁꯤꯡꯂꯤ꯫ ꯌꯣꯡꯆꯥꯛꯇ ꯚꯤꯇꯥꯃꯤꯟ B ꯆꯥꯡ ꯋꯥꯡꯅ ꯌꯥꯎꯏ꯫ ꯃꯁꯤꯅ ꯁꯦꯟꯇ꯭ꯔꯦꯜ ꯅꯔꯚ ꯁꯤꯁꯇꯦꯝ ꯔꯤꯂꯦꯛꯁ ꯇꯧꯍꯟꯕꯗ ꯃꯇꯦꯡ ꯄꯥꯡꯏ꯫ 12 ꯁꯨꯕꯗ ꯃꯩꯈꯨ ꯁꯤꯖꯤꯟꯅꯕ꯫ ꯃꯤꯑꯣꯏ ꯑꯃꯅ ꯃꯩꯈꯨ ꯁꯤꯖꯤꯟꯅꯕ ꯇꯣꯛꯅꯕ ꯍꯣꯠꯅꯕꯗ ꯌꯣꯡꯆꯥꯛ ꯆꯥꯕꯅ ꯀꯥꯟꯅꯕ ꯄꯤ꯫ ꯌꯣꯡꯆꯥꯛꯇ ꯚꯤꯇꯥꯃꯤꯟ B6, B12, potassium ꯑꯃꯗꯤ ꯃꯦꯒꯅꯦꯁꯤꯌꯝ ꯌꯥꯎꯕꯅ ꯍꯛꯆꯥꯡꯗ ꯅꯤꯀꯣꯇꯤꯟ ꯋꯤꯗ꯭ꯔꯣꯋꯦꯜꯒꯤ ꯂꯥꯏꯑꯣꯡꯁꯤꯡ ꯂꯥꯛꯍꯟꯗꯦ꯫ 13 ꯁꯨꯕꯗ ꯁ꯭ꯇ꯭ꯔꯦꯁ꯫ ꯄꯣꯇꯥꯁꯤꯌꯝ ꯑꯁꯤ ꯍꯥꯔꯠꯕꯤꯠ ꯁ꯭ꯇꯦꯕꯤꯂꯥꯏꯖ ꯇꯧꯕ, ꯕ꯭ꯔꯦꯟꯗ ꯑꯣꯛꯁꯤꯖꯦꯟ ꯌꯧꯍꯟꯕ ꯑꯃꯗꯤ ꯃꯤꯑꯣꯏꯕꯒꯤ ꯍꯛꯆꯥꯡꯗ ꯏꯁꯤꯡꯒꯤ ꯆꯥꯡ ꯃꯦꯅꯦꯖ ꯇꯧꯕꯗ ꯌꯥꯝꯅ ꯃꯔꯨꯑꯣꯏꯕ ꯊꯧꯗꯥꯡ ꯂꯧꯕ ꯃꯤꯅꯔꯦꯜꯅꯤ꯫ ꯑꯩꯈꯣꯏꯅ ꯈꯣꯏꯔꯥꯡ ꯈꯣꯏꯁꯥꯎꯅꯕ ꯃꯇꯝꯗ ꯃꯦꯇꯥꯕꯣꯂꯤꯛ ꯔꯦꯠ ꯍꯦꯟꯒꯠꯂꯛꯏ꯫ ꯃꯁꯤꯅ ꯃꯔꯝ ꯑꯣꯏꯔꯒ ꯍꯛꯆꯥꯡꯗ ꯄꯣꯇꯥꯁꯤꯌꯝꯒꯤ ꯆꯥꯡ ꯍꯟꯊꯔꯛꯏ꯫ ꯑꯁꯤꯒꯨꯝꯕ ꯃꯇꯝꯁꯤꯗ ꯌꯣꯡꯆꯥꯛ ꯆꯥꯕꯅ ꯀꯥꯟꯅꯍꯜꯂꯤ꯫ 14ꯁꯨꯕꯗ stroke. New England Journal of Medicineꯗ ꯐꯣꯡꯈꯤꯕ ꯔꯤꯁꯔꯆꯀꯤ ꯔꯤꯄꯣꯔꯠ ꯑꯃꯗ, ꯅꯨꯃꯤꯠ ꯈꯨꯗꯤꯡꯒꯤ ꯌꯣꯡꯆꯥꯛ ꯆꯥꯔꯕꯗꯤ ꯁ꯭ꯇ꯭ꯔꯣꯛꯅ ꯃꯔꯝ ꯑꯣꯏꯔꯒ ꯁꯤꯍꯟꯕꯒꯤ ꯆꯥꯡ ꯆꯥꯗ 40 ꯍꯟꯊꯍꯜꯂꯤ ꯍꯥꯏꯕ ꯈꯪꯕ ꯉꯝꯂꯦ ꯍꯥꯏꯔꯤ꯫ 15ꯁꯨꯕꯗ ꯃꯤꯠ ꯐꯒꯠꯍꯟꯕ꯫ ꯌꯣꯡꯆꯥꯛ ꯃꯤꯂꯤꯒ꯭ꯔꯥꯝ 100 ꯈꯨꯗꯤꯡꯒꯤ ꯚꯤꯇꯥꯃꯤꯟ ꯏꯟꯇꯔꯅꯦꯁꯅꯦꯜ ꯌꯨꯅꯤꯠ 200ꯒꯤ ꯆꯥꯡꯗ ꯌꯥꯎꯏ꯫ ꯚꯤꯇꯥꯃꯤꯟ A ꯑꯁꯤ ꯃꯤꯠꯀꯤ ꯀꯣꯔꯅꯤꯌꯥ ꯐꯍꯟꯅꯕꯒꯤꯗꯃꯛ ꯌꯥꯝꯅ ꯀꯥꯟꯅꯩ ꯍꯥꯏꯕ ꯃꯤꯌꯥꯝꯅ ꯍꯦꯟꯅ ꯈꯪꯅꯔꯕ ꯋꯥꯐꯝꯅꯤ꯫ 16ꯁꯨꯕꯗ ꯑꯜꯁꯔ꯫ ꯌꯣꯡꯆꯥꯛ ꯆꯥꯕꯅ ꯑꯦꯁꯤꯗꯤꯇꯤꯒꯤ ꯆꯥꯡ ꯍꯟꯊꯍꯟꯕꯒ ꯂꯣꯏꯅꯅ ꯆꯈꯥꯎꯗ ꯂꯥꯏꯅꯤꯡ ꯑꯃ ꯁꯦꯝꯗꯨꯅ ꯆꯈꯥꯎꯗ ꯏꯔꯤꯇꯦꯁꯟ ꯊꯣꯛꯄꯒꯤ ꯆꯥꯡ ꯍꯟꯊꯍꯟꯗꯨꯅ ꯑꯜꯁꯔ ꯐꯍꯟꯕꯗ ꯃꯇꯦꯡ ꯄꯥꯡꯏ꯫ ꯍꯧꯖꯤꯛ ꯍꯥꯏꯖꯔꯤꯕ ꯀꯥꯟꯅꯕꯁꯤꯡ ꯑꯁꯤꯒꯤ ꯃꯊꯛꯇ ꯌꯣꯡꯆꯥꯛ ꯆꯥꯕꯒꯤ ꯑꯇꯣꯞꯄ ꯀꯥꯟꯅꯕ ꯀꯌꯥꯃꯔꯨꯝ ꯑꯃꯁꯨ ꯂꯩꯔꯤ꯫ ꯑꯦꯟꯖꯥꯏꯇꯤ ꯂꯩꯕꯅ ꯃꯔꯝ ꯑꯣꯏꯔꯒ ꯑꯣꯏ ꯊꯪꯕ ꯈꯨꯠꯇ ꯅꯥꯕ ꯐꯥꯎꯕ ꯌꯥꯕꯔꯥ? ꯑꯦꯟꯖꯥꯏꯇꯤꯅ ꯃꯔꯝ ꯑꯣꯏꯔꯒ ꯍꯛꯆꯥꯡꯕꯨ ꯇꯣꯉꯥꯟ ꯇꯣꯉꯥꯟꯕ ꯃꯑꯣꯡꯗ ꯆꯩꯅꯥꯈꯣꯜ ꯐꯥꯎꯍꯟꯕ ꯌꯥꯏ꯫ ꯃꯤꯑꯣꯏ ꯈꯔꯗꯗꯤ ꯆꯩꯅꯥꯈꯣꯜ ꯑꯗꯨ ꯑꯣꯏ ꯊꯪꯕ ꯈꯨꯠꯇ ꯐꯥꯎꯏ꯫ Anxiety and Depression Association of Americaꯒꯤ ꯃꯇꯨꯡ ꯏꯟꯅ, ꯑꯦꯟꯖꯥꯏꯇꯤ ꯂꯩꯕ ꯃꯤꯑꯣꯏꯁꯤꯡ ꯃꯁꯜ ꯇꯦꯟꯁꯟꯒꯤ ꯀ꯭ꯔꯣꯅꯤꯛ ꯄꯦꯟ, ꯍꯛꯆꯥꯡ ꯊꯤꯟꯗꯣꯛꯄ ꯅꯠꯇ꯭ꯔꯒ ꯀꯣꯛ ꯆꯤꯛꯄ ꯇꯣꯏꯅ ꯊꯦꯡꯅꯩ꯫ ꯃꯁꯤꯅ ꯃꯔꯝ ꯑꯣꯏꯔꯒ ꯑꯣꯏ ꯊꯪꯕ ꯈꯨꯠꯇ ꯇꯦꯟꯁꯟ ꯅꯠꯇ꯭ꯔꯒ ꯑꯅꯥꯕ ꯐꯥꯎꯍꯟꯕ ꯌꯥꯏ꯫ ꯑꯦꯟꯖꯥꯏꯇꯤ ꯂꯩꯕ ꯃꯤꯑꯣꯏꯁꯤꯡꯗ ꯄꯦꯅꯤꯛ ꯑꯦꯇꯦꯛꯁꯨ ꯇꯧꯔꯛꯄ ꯌꯥꯏ꯫ ꯄꯦꯅꯤꯛ ꯑꯦꯇꯦꯛ ꯅꯠꯇ꯭ꯔꯒ ꯑꯦꯟꯖꯥꯏꯇꯤ ꯑꯦꯇꯦꯛ ꯍꯥꯏꯕꯁꯤ ꯑꯦꯟꯖꯥꯏꯇꯤ ꯇꯧꯕꯒꯤ ꯆꯥꯡ ꯌꯥꯝꯅ ꯋꯥꯡꯈꯠꯂꯛꯄ ꯃꯇꯥꯡ ꯑꯗꯨꯕꯨꯅꯤ꯫ ꯄꯦꯅꯤꯛ ꯑꯦꯇꯦꯛ ꯇꯧꯕ ꯃꯇꯝꯗ ꯍꯥꯔꯠ ꯑꯦꯇꯦꯛꯀ ꯃꯥꯟꯅꯕ ꯃꯑꯣꯡꯁꯤꯡ, ꯈꯨꯗꯝ ꯑꯣꯏꯅ ꯊꯕꯥꯛ ꯅꯥꯕ, ꯈꯨꯠ ꯅꯥꯕ, ꯃꯤꯍꯨꯜ ꯀꯟꯅ ꯆꯣꯡꯕ, ꯅꯤꯡꯁꯥ ꯆꯥꯅꯤꯡ ꯆꯃꯥꯡ ꯁꯝꯅꯗꯕ ꯑꯁꯤꯅꯆꯤꯡꯕꯁꯤꯡ ꯊꯣꯛꯍꯜꯂꯛꯏ꯫ ꯃꯤꯑꯣꯏ ꯑꯃꯅ ꯃꯁꯥꯗ ꯊꯦꯡꯅꯔꯤꯕ ꯂꯥꯏꯑꯣꯡꯁꯤꯡ ꯑꯗꯨ ꯀꯔꯝꯅ ꯂꯥꯌꯦꯡꯒꯗꯒꯦ ꯍꯥꯏꯕꯁꯤ ꯂꯥꯏꯑꯣꯡꯁꯤꯡ ꯑꯗꯨꯕꯨ ꯊꯣꯛꯍꯜꯂꯤꯕ ꯃꯔꯝꯁꯤꯡ ꯑꯗꯨꯒꯤ ꯃꯈꯥ ꯄꯣꯜꯂꯤ꯫ ꯀꯔꯤꯒꯨꯝꯕ ꯈꯨꯠꯇ ꯅꯥꯔꯤꯕ ꯑꯗꯨ ꯑꯦꯟꯖꯥꯏꯇꯤ ꯅꯠꯇ꯭ꯔꯒ ꯑꯇꯣꯞꯄ ꯄꯨꯛꯅꯤꯡ ꯋꯥꯈꯜꯒꯤ ꯑꯅꯥꯕ ꯑꯃꯅ ꯊꯣꯛꯍꯟꯕ ꯑꯣꯏꯔꯒꯗꯤ, ꯍꯥꯏꯔꯤꯕ ꯑꯅꯥꯕ ꯑꯗꯨ ꯂꯥꯌꯦꯡꯕ ꯃꯇꯝꯗ ꯈꯨꯠꯀꯤ ꯑꯅꯥꯕ ꯑꯗꯨꯁꯨ ꯐꯒꯠꯂꯛꯏ꯫ ꯑꯇꯣꯞꯄ ꯑꯅꯥꯕ ꯑꯃ ꯂꯩꯔꯒꯗꯤ ꯗꯣꯛꯇꯔꯗ ꯌꯦꯡꯊꯣꯛꯄ ꯃꯊꯧ ꯇꯥꯒꯅꯤ꯫ ꯑꯦꯟꯖꯥꯏꯇꯤ ꯗꯤꯁꯑꯣꯔꯗꯔ ꯂꯥꯌꯦꯡꯕꯗ ꯁꯥꯏꯀꯣꯊꯦꯔꯥꯄꯤꯁꯨ ꯃꯊꯧ ꯇꯥꯏ꯫ ꯁꯥꯏꯀꯣꯊꯦꯔꯥꯄꯤꯒꯤ ꯃꯇꯦꯡꯗꯒꯤ ꯃꯤꯑꯣꯏꯕ ꯑꯃꯗ ꯄꯨꯛꯅꯤꯡ ꯋꯥꯈꯜꯒꯤ ꯈꯨꯗꯣꯡꯆꯥꯗꯕ ꯊꯣꯛꯍꯜꯂꯤꯕ ꯑꯗꯨ ꯀꯔꯤꯅꯅꯣ ꯑꯃꯗꯤ ꯃꯗꯨꯕꯨ ꯀꯔꯝꯅ ꯊꯦꯡꯅꯒꯗꯒꯦ ꯍꯥꯏꯕ ꯈꯪꯕ ꯉꯝꯃꯤ꯫ ꯃꯤꯑꯣꯏ ꯑꯃꯗ ꯁꯤꯖꯤꯟꯅꯕ ꯌꯥꯕ ꯁꯥꯏꯀꯣꯊꯦꯔꯥꯄꯤ ꯃꯈꯜ ꯀꯌꯥꯃꯔꯨꯝ ꯂꯩ꯫ ꯊꯦꯔꯥꯄꯤꯁ ꯀꯌꯥꯅ ꯍꯥꯏꯔꯤꯕ ꯃꯈꯜꯁꯤꯡ ꯑꯁꯤ ꯄꯨꯟꯁꯤꯜꯂꯒ ꯁꯤꯖꯤꯟꯅꯩ꯫ ꯃꯈꯜꯁꯤꯡ ꯑꯗꯨꯒꯤ ꯃꯅꯨꯡꯗ ꯈꯔ ꯈꯪꯃꯤꯟꯅꯁꯤ꯫ ꯑꯍꯥꯟꯕꯗ, ꯀꯣꯒꯅꯤꯇꯤꯚ ꯕꯤꯍꯦꯕꯤꯌꯔꯦꯜ ꯊꯦꯔꯥꯄꯤ, CBT꯫ Therapy ꯃꯈꯜ ꯑꯁꯤꯗ ꯇꯧꯔꯤꯕ ꯑꯁꯤ ꯃꯤꯑꯣꯏ ꯑꯗꯨꯕꯨ ꯑꯋꯥꯕ ꯅꯨꯡꯉꯥꯏꯇꯕ ꯐꯥꯎꯍꯜꯂꯤꯕ ꯃꯍꯥꯛꯀꯤ ꯋꯥꯈꯜ ꯑꯃꯗꯤ ꯊꯥꯖꯕ ꯑꯗꯨ ꯈꯪꯗꯣꯛꯇꯨꯅ ꯂꯥꯌꯦꯡꯕ ꯆꯠꯊꯕꯅꯤ꯫ ꯈꯪꯗꯣꯛꯂꯕ ꯃꯇꯨꯡꯗ, ꯊꯦꯔꯥꯄꯤꯁ ꯑꯗꯨꯅ ꯃꯤꯑꯣꯏ ꯑꯗꯨꯗ ꯃꯍꯥꯛꯀꯤ ꯋꯥꯈꯜ ꯈꯟꯕꯒꯤ ꯃꯑꯣꯡ ꯍꯣꯡꯗꯣꯛꯅꯕ ꯁꯥꯖꯦꯜ ꯑꯃꯗꯤ ꯀꯥꯡꯂꯣꯟ ꯇꯥꯛꯀꯅꯤ꯫ ꯑꯅꯤꯁꯨꯕꯗ, ꯁꯥꯏꯀꯣꯑꯦꯅꯥꯂꯥꯏꯁꯤꯁ꯫ ꯊꯦꯔꯥꯄꯤ ꯃꯈꯜ ꯑꯁꯤꯅ ꯃꯤꯑꯣꯏ ꯑꯃꯒꯤ ꯋꯥꯈꯜ ꯑꯃꯗꯤ ꯂꯝꯆꯠ ꯍꯩꯅꯕꯤ ꯑꯗꯨ ꯑꯣꯏꯔꯛꯍꯜꯂꯤꯕ ꯃꯁꯥꯅꯗꯤ ꯈꯪꯖꯗꯕ ꯃꯔꯝ ꯄꯨꯝꯅꯃꯛ ꯈꯪꯗꯣꯛꯅꯕ ꯍꯣꯠꯅꯕꯅꯤ꯫ ꯑꯍꯨꯝꯁꯨꯕꯗ, ꯍ꯭ꯌꯨꯃꯦꯅꯤꯁꯇꯤꯛ꯫ ꯃꯈꯜ ꯑꯁꯤꯗꯅ ꯃꯤꯑꯣꯏꯕ ꯑꯃꯕꯨ ꯃꯁꯥꯒꯤ ꯑꯣꯏꯕ ꯐꯤꯔꯦꯞ ꯂꯧꯖꯕ ꯉꯝꯍꯟꯗꯨꯅ ꯃꯁꯥꯒꯤ ꯇꯧꯕ ꯉꯝꯕꯒꯤ ꯄꯥꯡꯒꯜ ꯑꯗꯨ ꯃꯄꯨꯡ ꯐꯥꯍꯟꯅꯕ ꯍꯣꯠꯅꯕꯅꯤ꯫ ꯁ꯭ꯇ꯭ꯔꯦꯁ ꯃꯦꯅꯦꯖꯃꯦꯟꯠ ꯇꯦꯛꯅꯤꯛꯅꯁꯨ ꯃꯤꯑꯣꯏ ꯑꯃꯗ ꯅꯨꯃꯤꯠ ꯈꯨꯗꯤꯡꯒꯤ ꯊꯦꯡꯅꯕ ꯑꯦꯟꯖꯥꯏꯇꯤ ꯆꯥꯡ ꯍꯟꯊꯍꯟꯕ ꯉꯝꯕ ꯌꯥꯏ꯫ ꯑꯃꯦꯔꯤꯀꯟ ꯁꯥꯏꯀꯣꯂꯣꯖꯤꯀꯦꯜ ꯑꯦꯁꯣꯁꯤꯌꯦꯁꯟꯅ ꯄꯤꯕ ꯀꯥꯡꯂꯣꯟ ꯈꯔ ꯈꯪꯃꯤꯟꯅꯁꯤ꯫ ꯑꯍꯥꯟꯕꯗ, ꯍꯤꯔꯤꯀꯣꯟꯕ, ꯍꯥꯏꯕꯗꯤ ꯃꯦꯗꯤꯇꯦꯁꯟ꯫ ꯉꯥꯏꯍꯥꯛꯇꯪ ꯑꯣꯏꯔꯕꯁꯨ ꯍꯤꯔꯤꯀꯣꯟꯕꯅ ꯁ꯭ꯇ꯭ꯔꯦꯁ ꯍꯟꯊꯍꯟꯕ ꯑꯃꯁꯨꯡ ꯑꯦꯟꯖꯥꯏꯇꯤ ꯐꯒꯠꯍꯟꯕꯗ ꯃꯇꯦꯡ ꯄꯥꯡꯏ ꯍꯥꯏꯕ ꯁ꯭ꯇꯗꯤ ꯀꯌꯥꯃꯔꯨꯝꯅ ꯈꯪꯈ꯭ꯔꯦ꯫ ꯑꯅꯤꯁꯨꯕꯗ, ꯃꯍꯧꯁꯥ꯫ ꯃꯍꯧꯁꯥꯒꯤ ꯑꯣꯏꯕ ꯐꯖꯕꯁꯤꯡ ꯌꯦꯡꯗꯨꯅ ꯌꯨꯝꯒꯤ ꯃꯄꯥꯟꯗ ꯃꯇꯝ ꯂꯦꯟꯕꯅ ꯑꯦꯟꯖꯥꯏꯇꯤ ꯐꯍꯟꯕꯗ ꯃꯇꯦꯡ ꯄꯥꯡꯏ꯫ ꯃꯍꯧꯁꯥꯒꯤ ꯑꯣꯏꯕ ꯁꯛꯇꯝ ꯑꯃꯗꯤ ꯚꯤꯗꯤꯑꯣꯁꯤꯡ ꯌꯦꯡꯕꯗꯁꯨ ꯁ꯭ꯇ꯭ꯔꯦꯁ ꯐꯍꯟꯕ ꯌꯥꯏ꯫ ꯑꯍꯨꯝꯁꯨꯕꯗ, ꯁꯣꯁꯤꯑꯦꯜ ꯁꯄꯣꯔꯠ꯫ ꯄꯨꯛꯅꯤꯡꯒꯤ ꯋꯥ ꯈꯪꯕꯤꯕ ꯃꯔꯨꯞ ꯅꯠꯇ꯭ꯔꯒ ꯏꯃꯨꯡꯒꯤ ꯃꯤꯑꯣꯏꯁꯤꯡꯒ ꯋꯥꯔꯤ ꯁꯥꯟꯅꯕꯅ ꯁ꯭ꯇ꯭ꯔꯦꯁ ꯑꯃꯁꯨꯡ ꯑꯦꯟꯖꯥꯏꯇꯤ ꯐꯍꯟꯕꯗ ꯃꯇꯦꯡ ꯄꯥꯡꯕ ꯉꯝꯃꯤ꯫ ꯃꯔꯤꯁꯨꯕꯗ, ꯅꯨꯡꯉꯥꯏꯕ ꯊꯕꯛꯁꯤꯡ ꯇꯧꯕ꯫ ꯏꯁꯥꯅ ꯄꯥꯝꯖꯕ ꯊꯕꯛ ꯃꯆꯥ ꯃꯁꯨꯁꯤꯡ ꯇꯧꯕꯅ ꯁ꯭ꯇ꯭ꯔꯦꯁ ꯐꯍꯟꯕꯗ ꯃꯇꯦꯡ ꯄꯥꯡꯏ꯫ ꯃꯤꯑꯣꯏ ꯈꯔꯗꯗꯤ ꯕꯦꯇꯥ ꯕ꯭ꯂꯣꯀꯔ ꯅꯠꯇ꯭ꯔꯒ ꯑꯦꯟꯇꯤ ꯗꯤꯄ꯭ꯔꯦꯁꯟꯀꯨꯝꯕꯒꯤ ꯍꯤꯗꯥꯛ ꯂꯥꯡꯊꯛꯁꯤꯡ ꯁꯤꯖꯤꯟꯅꯕꯗ ꯀꯥꯟꯅꯕ ꯐꯪꯕ ꯌꯥꯏ꯫ ꯑꯃꯦꯔꯤꯀꯟ ꯁꯥꯏꯀꯣꯂꯣꯖꯤꯀꯦꯜ ꯑꯦꯁꯣꯁꯤꯑꯦꯁꯟꯒꯤ ꯃꯇꯨꯡ ꯏꯟꯅ, ꯑꯦꯟꯖꯥꯏꯇꯤꯒꯤ ꯂꯥꯌꯦꯡꯕꯗ ꯍꯤꯗꯥꯛ ꯂꯥꯡꯊꯛꯁꯤꯡ ꯁꯤꯖꯤꯟꯅꯕꯗꯒꯤꯗꯤ ꯁꯥꯏꯀꯣꯊꯦꯔꯥꯄꯤ ꯇꯧꯕꯅ ꯀꯥꯟꯅꯕ ꯍꯦꯜꯂꯤ ꯍꯥꯏꯔꯤ꯫ ꯑꯗꯨꯕꯨ ꯃꯤꯑꯣꯏ ꯑꯃꯒ ꯑꯇꯣꯞꯄ ꯃꯤꯑꯣꯏ ꯑꯃꯒꯗꯤ ꯀꯥꯟꯅꯕ ꯐꯪꯕꯒꯤ ꯃꯑꯣꯡ ꯑꯁꯤ ꯈꯦꯠꯅꯕ ꯌꯥꯏ꯫ ꯀꯔꯤꯒꯨꯝꯕ ꯑꯦꯟꯖꯥꯏꯇꯤꯅ ꯃꯔꯝ ꯑꯣꯏꯔꯒ ꯑꯣꯏ ꯊꯪꯕ ꯈꯨꯠꯇ ꯆꯩꯅꯥꯈꯣꯜ ꯐꯥꯎꯔꯕꯗꯤ, ꯃꯁꯜ ꯔꯤꯂꯦꯛꯁ ꯇꯧꯍꯟꯅꯕ ꯁꯣꯔꯠ ꯇꯔꯝ ꯇ꯭ꯔꯤꯠꯃꯦꯟꯠꯁꯤꯡ ꯇꯧꯕꯗ ꯀꯥꯟꯅꯕ ꯐꯪꯕ ꯌꯥꯏ꯫ ꯈꯨꯗꯝ ꯑꯣꯏꯅ, ꯁ꯭ꯇ꯭ꯔꯦꯆ, ꯃꯁꯥꯖ, ꯏꯁꯤꯡ ꯑꯁꯥꯕꯅ ꯏꯔꯨꯖꯕ, ꯄ꯭ꯔꯣꯒ꯭ꯔꯦꯁꯤꯚ ꯃꯁꯜ ꯔꯤꯂꯦꯛꯁꯦꯁꯟ ꯑꯁꯤꯅꯆꯤꯡꯕꯁꯤꯡ ꯄꯟꯕ ꯌꯥꯏ꯫ ꯑꯅꯥꯕ ꯍꯧꯔꯛꯄ ꯃꯇꯝꯗ ꯉꯥꯏꯍꯥꯛꯀꯤ ꯑꯣꯏꯅ ꯆꯩꯅꯥꯈꯣꯜ ꯐꯍꯟꯅꯕ ꯑꯣꯚꯔ ꯗ ꯀꯥꯎꯟꯇꯔ ꯍꯤꯗꯥꯛꯁꯤꯡ ꯁꯤꯖꯤꯟꯅꯕ ꯌꯥꯏ꯫ ꯑꯗꯨꯕꯨ ꯃꯁꯤꯅꯗꯤ ꯆꯩꯅꯥ ꯐꯥꯎꯍꯜꯂꯛꯄꯒꯤ ꯃꯔꯝ ꯑꯣꯏꯔꯤꯕ ꯑꯦꯟꯖꯥꯏꯇꯤ ꯑꯗꯨꯕꯨ ꯐꯍꯟꯕꯗꯤ ꯉꯝꯂꯣꯏ꯫ ꯈꯨꯠ ꯅꯥꯍꯟꯕꯒꯤ ꯑꯇꯣꯞꯄ ꯃꯔꯝꯁꯤꯡꯗꯤ ꯊꯦꯔꯥꯄꯤ, ꯍꯤꯗꯥꯛ ꯂꯥꯡꯊꯛꯁꯤꯡ ꯅꯠꯇ꯭ꯔꯒ ꯔꯤꯂꯦꯛꯁꯦꯁꯟ ꯇꯦꯛꯅꯤꯛꯁꯤꯡ ꯑꯁꯤ ꯁꯤꯖꯤꯟꯅꯕꯗ ꯈꯨꯠꯀꯤ ꯑꯅꯥꯕ ꯑꯗꯨ ꯐꯍꯟꯕ ꯉꯝꯗ꯭ꯔꯕꯗꯤ, ꯑꯇꯣꯞꯄ ꯑꯅꯥꯕ ꯑꯃꯅ ꯃꯔꯝ ꯑꯣꯏꯔꯒ ꯆꯩꯅꯥꯈꯣꯜ ꯑꯗꯨ ꯊꯣꯛꯍꯟꯕ ꯑꯣꯏꯔꯝꯕ ꯌꯥꯏ꯫ ꯌꯨꯅꯥꯏꯇꯦꯗ ꯀꯤꯡꯗꯝꯁ ꯅꯦꯁꯅꯦꯜ ꯍꯦꯜꯊ ꯁꯔꯚꯤꯁꯀꯤ ꯃꯇꯨꯡ ꯏꯟꯅ, ꯈꯨꯠ ꯅꯥꯍꯟꯕꯒꯤ ꯑꯇꯣꯞꯄ ꯃꯔꯝꯁꯤꯡꯒꯤ ꯃꯅꯨꯡꯗ ꯑꯁꯣꯛ ꯑꯄꯟ, ꯇꯦꯟꯗꯣꯅꯥꯏꯇꯤꯁ, ꯐ꯭ꯔꯣꯖꯟ ꯁꯣꯜꯖꯔ, ꯑꯥꯔꯊ꯭ꯔꯥꯏꯇꯤꯁ, ꯑꯦꯟꯖꯤꯅꯥ ꯑꯁꯤꯅꯆꯤꯡꯕ ꯌꯥꯎꯔꯤ꯫ ꯁꯤꯡꯂꯤꯗ ꯅꯥꯕ ꯅꯠꯇ꯭ꯔꯒ ꯅꯪꯒꯜ ꯅꯠꯇ꯭ꯔꯒ ꯂꯦꯡꯕꯥꯟꯗ ꯑꯁꯣꯛ ꯑꯄꯟ ꯇꯧꯕꯗꯒꯤꯁꯨ ꯑꯣꯏ ꯊꯪꯕ ꯈꯨꯠꯇ ꯅꯥꯍꯟꯕ ꯌꯥꯏ꯫ ꯀꯔꯤꯒꯨꯝꯕ ꯐꯤꯚꯝ ꯈꯔꯗ ꯑꯣꯏ ꯊꯪꯕ ꯈꯨꯠꯇ ꯅꯥꯕ ꯑꯁꯤ ꯍꯥꯔꯠ ꯑꯦꯇꯦꯛꯀꯤ ꯂꯥꯏꯑꯣꯡ ꯑꯣꯏꯕꯁꯨ ꯌꯥꯎꯏ꯫ ꯍꯥꯔꯠ ꯑꯦꯇꯦꯛꯀꯤ ꯂꯥꯏꯑꯣꯡꯁꯤꯡꯗꯤ ꯑꯣꯏ ꯊꯪꯕ ꯈꯨꯠ, ꯊꯕꯥꯛ, ꯉꯛꯁꯝ ꯅꯠꯇ꯭ꯔꯒ ꯅꯪꯒꯜ ꯅꯥꯕ ꯑꯃꯗꯤ ꯅꯨꯡꯉꯥꯏꯇꯕ, ꯅꯤꯡꯁꯥ ꯆꯥꯅꯤꯡ ꯆꯃꯥꯡ ꯁꯝꯅꯗꯕ, ꯀꯣꯛ ꯉꯥꯎꯕ, ꯍꯨꯃꯥꯡ ꯑꯅꯞꯄꯤ ꯀꯥꯡꯕ, ꯑꯣꯅꯤꯡꯕ ꯅꯠꯇ꯭ꯔꯒ ꯑꯣꯕ ꯑꯁꯤꯅꯆꯤꯡꯕ ꯌꯥꯎꯔꯤ꯫ ꯍꯥꯔꯠ ꯑꯦꯇꯦꯛꯅ ꯃꯔꯝ ꯑꯣꯏꯔꯒ ꯈꯨꯠꯇ ꯅꯥꯕ ꯑꯣꯏꯔꯒꯗꯤ ꯑꯅꯥꯕ ꯑꯗꯨ ꯇꯞꯅ ꯇꯞꯅ ꯍꯦꯟꯖꯤꯜꯂꯛꯄ ꯌꯥꯏ ꯅꯠꯇ꯭ꯔꯒ ꯈꯪꯍꯧꯗꯅ ꯅꯥꯔꯛꯄꯁꯨ ꯌꯥꯏ꯫ ꯅꯥꯔꯕꯁꯨ ꯑꯌꯥꯝꯕꯅ ꯃꯤꯅꯤꯠ ꯈꯔꯗꯪ ꯅꯥꯒꯜꯂꯤ ꯅꯠꯇ꯭ꯔꯒ ꯑꯃꯨꯛ ꯅꯥꯕ ꯑꯃꯨꯛ ꯐꯕ ꯇꯧꯒꯜꯂꯤ꯫ ꯑꯋꯥꯊꯕꯤ ꯆꯥꯔꯣꯏꯗꯕ ꯃꯤꯑꯣꯏꯁꯤꯡ꯫ ꯀꯔꯝꯕ ꯃꯤꯑꯣꯏꯅ ꯑꯋꯥꯊꯕꯤ ꯆꯥꯔꯣꯏꯗꯕꯒꯦ ꯑꯃꯗꯤ ꯆꯥꯔꯣꯏꯗꯕꯒꯤ ꯃꯔꯝꯅ ꯀꯔꯤꯅꯣ? ꯑꯋꯥꯊꯕꯤ ꯍꯥꯏꯕꯁꯤ ꯗꯥꯏꯇꯔꯤ ꯐꯥꯏꯕꯔ, ꯚꯤꯇꯥꯃꯤꯟꯁꯤꯡ ꯑꯃꯁꯨꯡ ꯃꯤꯅꯔꯦꯜꯁꯤꯡꯅꯆꯤꯡꯕꯅ ꯄꯤꯛ ꯊꯟꯅ ꯌꯥꯎꯔꯕ ꯃꯆꯤ ꯑꯣꯏꯕ ꯄꯣꯠꯂꯝꯁꯤꯡꯅ ꯈ꯭ꯋꯥꯏꯗꯒꯤ ꯍꯦꯟꯅ ꯌꯥꯎꯕ ꯎꯍꯩꯁꯤꯡꯒꯤ ꯃꯅꯨꯡꯗ ꯑꯃꯅꯤ꯫ ꯆꯥꯕꯗꯁꯨ ꯍꯥꯎꯕ, ꯃꯆꯨ ꯃꯃꯦꯟ ꯍꯦꯛ ꯌꯦꯡꯕꯗ ꯆꯥꯅꯤꯡꯕ ꯄꯣꯛꯍꯟꯕ ꯎꯍꯩ ꯑꯁꯤ ꯍꯧꯖꯤꯛꯀꯤ ꯃꯇꯝ ꯑꯁꯤꯗꯗꯤ ꯆꯍꯤ ꯆꯨꯞꯄ ꯑꯗꯨꯃꯛ ꯐꯪꯉꯤ ꯍꯥꯏꯕ ꯌꯥꯏ꯫ ꯃꯨꯜꯂꯒ ꯆꯥꯕꯕꯨ ꯑꯣꯏꯔꯦ ꯅꯠꯇ꯭ꯔꯒ ꯁꯪꯂꯤꯉꯩꯗ ꯁꯂꯥꯗꯇ ꯍꯥꯞꯂꯒ ꯆꯥꯕꯕꯨ ꯑꯣꯏꯔꯦ, ꯑꯋꯥꯊꯕꯤ ꯆꯥꯕꯅ ꯍꯛꯁꯦꯜꯒꯤ ꯑꯣꯏꯕ ꯀꯥꯟꯅꯕ ꯀꯌꯥ ꯃꯔꯨꯝ ꯄꯤ꯫ ꯑꯋꯥꯊꯕꯤ ꯑꯁꯤ ꯆꯥꯡ ꯅꯥꯏꯅ ꯑꯌꯨꯛꯇ ꯆꯥꯕ ꯅꯠꯇ꯭ꯔꯒ ꯃꯇꯝ ꯆꯥꯗꯅ ꯄꯣꯛꯂꯛꯄ ꯑꯔꯥꯝ ꯈꯧꯔꯥꯡꯕꯕꯨ ꯀꯣꯛꯍꯟꯅꯕꯒꯤꯗꯃꯛ ꯆꯥꯕꯅ ꯊꯃꯣꯏꯒꯤ ꯂꯥꯏꯅꯥ, ꯗꯥꯏꯕꯤꯇꯤꯁ ꯑꯃꯗꯤ ꯀꯦꯟꯁꯔꯒꯤ ꯔꯤꯁꯛ ꯍꯟꯊꯍꯟꯕ ꯉꯝꯃꯤ, ꯕ꯭ꯂꯗ ꯄ꯭ꯔꯦꯁꯔ ꯍꯟꯊꯍꯜꯂꯤ ꯑꯃꯗꯤ ꯍꯛꯆꯥꯡꯒꯤ ꯑꯔꯨꯝꯕ ꯆꯥꯡ ꯆꯥꯅ ꯊꯝꯕꯗ ꯃꯇꯦꯡ ꯄꯥꯡꯏ꯫ ꯑꯋꯥꯊꯕꯤ ꯑꯁꯤ ꯍꯛꯆꯥꯡꯗ ꯑꯗꯨꯛꯀꯤ ꯃꯇꯤꯛ ꯀꯥꯟꯅꯖꯔꯕꯁꯨ, ꯎꯍꯩ ꯑꯁꯤ ꯃꯤꯄꯨꯝ ꯈꯨꯗꯤꯡꯃꯛꯀꯤ ꯑꯣꯏꯅ ꯆꯥꯕꯗ ꯑꯐꯕ, ꯁꯥꯐꯕ ꯑꯣꯏꯗꯕꯗꯤ ꯌꯥꯏ꯫ ꯑꯀꯛꯅꯕ ꯑꯅꯥꯕꯁꯤꯡ ꯂꯥꯏꯆꯦꯟꯅꯔꯤꯕ ꯃꯤꯑꯣꯏꯁꯤꯡꯅ ꯃꯈꯣꯏꯒꯤ ꯃꯁꯥꯒꯤ ꯗꯥꯏꯠꯇ ꯑꯋꯥꯊꯕꯤ ꯌꯥꯎꯍꯟꯕ ꯇꯧꯔꯣꯏꯗꯕꯅꯤ꯫ ꯑꯋꯥꯊꯕꯤ ꯆꯥꯔꯣꯏꯗꯕꯒꯤ ꯃꯔꯝꯁꯤꯡ ꯑꯃꯗꯤ ꯀꯔꯤꯒꯤꯗꯃꯛ ꯃꯈꯣꯏꯅ ꯑꯋꯥꯊꯕꯤ ꯆꯥꯔꯣꯏꯗꯧꯔꯤꯕꯅꯣ ꯍꯥꯏꯕꯗꯨꯒꯤ ꯃꯔꯝꯗ ꯈꯪꯃꯤꯟꯅꯁꯤ꯫ ꯑꯍꯥꯟꯕꯗ, ꯃꯤꯔꯣꯟꯕꯤ ꯅꯨꯄꯤ꯫ ꯃꯤꯔꯣꯜꯂꯤꯕꯤ ꯅꯨꯄꯤ ꯑꯃꯒꯤ ꯍꯛꯁꯦꯜꯒꯤꯗꯃꯛ ꯑꯃꯗꯤ ꯃꯍꯥꯛꯀꯤ ꯄꯨꯛꯅꯨꯡꯗ ꯂꯩꯔꯤꯕ ꯑꯉꯥꯡ ꯑꯗꯨꯅ ꯆꯥꯎꯈꯠꯂꯛꯅꯕꯒꯤꯗꯃꯛ ꯍꯛꯆꯥꯡꯗ ꯀꯥꯟꯅꯕ ꯃꯆꯤ ꯑꯣꯏꯕ ꯄꯣꯠꯂꯝꯁꯤꯡ ꯆꯥꯕ ꯃꯔꯨ ꯑꯣꯏ꯫ ꯑꯗꯨꯕꯨ ꯑꯋꯥꯊꯕꯤ ꯑꯁꯤꯗꯤ ꯃꯤꯔꯣꯟꯕꯤ ꯅꯨꯄꯤꯁꯤꯡꯅ ꯆꯥꯒꯗꯕ ꯑꯐꯕ ꯆꯤꯟꯖꯥꯛꯁꯤꯡ ꯑꯗꯨꯒꯤ ꯃꯃꯤꯡꯁꯤꯡꯗꯨꯒꯤ ꯃꯔꯛꯇꯒꯤ ꯂꯧꯊꯣꯛꯈꯤꯒꯗꯕ ꯎꯍꯩ ꯑꯃꯅꯤ꯫ ꯑꯊꯨꯝꯕ ꯎꯍꯩ ꯑꯁꯤꯗ ꯂꯦꯇꯦꯛꯁ ꯌꯥꯎꯏ, ꯃꯁꯤꯅ ꯌꯨꯇꯦꯔꯥꯏꯟ ꯀꯟꯁꯇ꯭ꯔꯤꯛꯁꯟ ꯇꯧꯍꯟꯕ ꯌꯥꯏ꯫ ꯃꯁꯤꯅ ꯑꯥꯔꯂꯤ ꯂꯦꯕꯔ, ꯍꯥꯏꯕꯗꯤ ꯉꯟꯅ ꯅꯥꯎꯌꯦꯛꯄ ꯇꯧꯍꯜꯂꯛꯏ꯫ ꯃꯁꯤꯗ ꯄꯦꯄꯦꯟ ꯀꯧꯕ ꯑꯦꯟꯖꯥꯏꯝ ꯑꯃ ꯌꯥꯎꯏ꯫ ꯃꯁꯤꯕꯨ ꯍꯛꯆꯥꯡꯅ ꯄ꯭ꯔꯣꯁꯇꯥꯒ꯭ꯂꯥꯟꯗꯤꯟꯁꯤꯡ ꯑꯣꯏꯕꯣꯏ ꯅꯤꯡꯏ꯫ ꯄ꯭ꯔꯣꯁꯇꯥꯒ꯭ꯂꯥꯟꯗꯤꯟꯁꯤꯡ ꯑꯁꯤ ꯅꯥꯎꯌꯦꯛꯍꯟꯅꯕꯒꯤꯗꯃꯛ, ꯍꯥꯏꯕꯗꯤ ꯂꯦꯕꯔ ꯇꯧꯍꯟꯅꯕꯒꯤꯗꯃꯛ ꯑꯥꯔꯇꯤꯐꯤꯁꯤꯌꯦꯜ ꯑꯣꯏꯅ ꯁꯤꯖꯤꯟꯅꯕ ꯄꯣꯠꯂꯝ ꯑꯃꯅꯤ꯫ ꯃꯁꯤꯅ ꯄꯨꯛꯅꯨꯡꯒꯤ ꯑꯉꯥꯡ ꯑꯗꯨꯕꯨ ꯁꯄꯣꯔꯠ ꯇꯧꯔꯤꯕ ꯃꯦꯝꯕ꯭ꯔꯦꯟ ꯐꯥꯎꯕ ꯃꯄꯥꯡꯒꯜ ꯁꯣꯟꯊꯍꯟꯕ ꯌꯥꯏ꯫ ꯃꯁꯤ ꯃꯔꯨ ꯑꯣꯏꯅ ꯃꯨꯟꯐꯥꯠꯇ꯭ꯔꯤꯕ ꯑꯋꯥꯊꯕꯤ ꯆꯥꯕꯗ ꯑꯅꯝꯕ ꯊꯣꯛꯀꯜꯂꯤ꯫ ꯑꯅꯤꯁꯨꯕꯗ, ꯍꯥꯔꯠꯕꯤꯠ ꯆꯥꯡ ꯅꯥꯏꯗꯕ ꯃꯤꯑꯣꯏꯁꯤꯡ꯫ ꯑꯋꯥꯊꯕꯤ ꯆꯥꯕꯅ ꯍꯥꯔꯠꯀ ꯃꯔꯤ ꯂꯩꯅꯕ ꯑꯅꯥꯕꯁꯤꯡꯒꯤ ꯔꯤꯁꯛ ꯍꯟꯊꯍꯟꯕ ꯉꯝꯃꯤ꯫ ꯑꯗꯨꯕꯨ ꯍꯥꯟꯅ ꯍꯥꯔꯠꯕꯤꯠ ꯆꯥꯡ ꯅꯥꯏꯗꯕꯒꯤ ꯈꯨꯗꯣꯡꯆꯥꯗꯕ ꯃꯥꯌꯣꯛꯅꯗꯨꯅ ꯂꯩꯔꯤꯕ ꯃꯤꯑꯣꯏ ꯑꯣꯏꯔꯒꯗꯤ ꯁꯨꯛꯆꯥ ꯆꯥꯗꯕꯅ ꯍꯦꯟꯅ ꯐꯩ꯫ ꯁ꯭ꯇꯗꯤ ꯑꯃꯅ ꯍꯥꯏ ꯃꯗꯨꯗꯤ ꯑꯋꯥꯊꯕꯤꯗ ꯁꯥꯏꯅꯣꯖꯦꯅꯤꯛ ꯒ꯭ꯂꯥꯏꯀꯣꯁꯥꯏꯗ ꯌꯥꯝꯗꯕ ꯆꯥꯡꯗ ꯌꯥꯎꯏ꯫ ꯃꯁꯤ ꯃꯤꯑꯣꯏꯕꯒꯤ ꯗꯥꯏꯖꯦꯁꯇꯤꯚ ꯁꯤꯁꯇꯦꯝꯗ ꯍꯥꯏꯗ꯭ꯔꯣꯖꯦꯟ ꯁꯥꯏꯅꯥꯏꯗ ꯄꯨꯊꯣꯛꯄ ꯉꯝꯕ ꯑꯃꯥꯏꯅꯣ ꯑꯦꯁꯤꯗ ꯑꯃꯅꯤ꯫ ꯃꯁꯤꯗ ꯄꯨꯊꯣꯛꯂꯤꯕ ꯀꯝꯄꯥꯎꯟ ꯑꯁꯤꯒꯤ ꯆꯥꯡ ꯑꯗꯨꯒꯤ ꯍꯛꯁꯦꯜꯗ ꯈꯨꯗꯣꯡꯊꯤꯅꯤꯡꯉꯥꯏ ꯑꯣꯏꯕ ꯆꯥꯡ ꯌꯧꯗ꯭ꯔꯒꯁꯨ, ꯆꯥꯡ ꯍꯦꯟꯒꯠꯂꯛꯂꯒ ꯍꯥꯔꯠꯕꯤꯠ ꯆꯥꯡ ꯅꯥꯏꯗꯕꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗ ꯃꯗꯨꯒꯤ ꯁꯤꯝꯇꯝꯁꯤꯡ ꯑꯗꯨ ꯍꯦꯟꯅ ꯐꯤꯕꯝ ꯁꯣꯛꯆꯤꯜꯍꯜꯂꯛꯄ ꯌꯥꯏ꯫ ꯍꯥꯏꯄꯔꯄꯦꯔꯥꯊꯥꯏꯔꯣꯏꯗꯤꯖꯝꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗꯗꯤ ꯍꯥꯏꯔꯤꯕ ꯆꯞ ꯃꯥꯟꯅꯕ ꯑꯦꯐꯦꯛ ꯑꯁꯤ ꯊꯦꯡꯅꯕ ꯌꯥꯏ꯫ ꯑꯍꯨꯝꯁꯨꯕꯗ, ꯑꯦꯂꯔꯖꯤꯁꯤꯡ ꯂꯩꯕ ꯃꯤꯑꯣꯏꯁꯤꯡ꯫ ꯂꯦꯇꯦꯛꯁ ꯑꯦꯂꯔꯖꯤ ꯗꯥꯏꯒꯅꯣꯁ ꯇꯧꯕ ꯃꯤꯑꯣꯏꯁꯤꯡ ꯑꯋꯥꯊꯕꯤꯗꯁꯨ ꯑꯦꯂꯔꯖꯤ ꯑꯣꯏꯕ ꯌꯥꯏ꯫ ꯃꯁꯤꯒꯤ ꯃꯔꯝꯗꯤ ꯑꯋꯥꯊꯕꯤꯗ ꯆꯤꯇꯤꯅꯦꯁ ꯀꯧꯕ ꯑꯦꯟꯖꯥꯏꯝꯁꯤꯡ ꯌꯥꯎꯏ꯫ ꯑꯦꯟꯖꯥꯏꯝ ꯑꯁꯤꯅ ꯂꯦꯇꯦꯛꯁ ꯑꯃꯁꯨꯡ ꯑꯦꯟꯖꯥꯏꯝꯗꯨ ꯌꯥꯎꯕ ꯆꯤꯟꯖꯥꯛꯀꯤ ꯃꯔꯛꯇ ꯀ꯭ꯔꯣꯁ ꯔꯤꯑꯦꯛꯁꯟ ꯇꯧꯍꯟꯕ ꯉꯝꯃꯤ꯫ ꯃꯁꯤꯅ ꯍꯥꯛꯊꯤ ꯈꯟꯕ, ꯅꯤꯡꯁꯥ ꯍꯣꯟꯕ ꯋꯥꯕ, ꯂꯣꯛ ꯈꯨꯕ ꯑꯃꯗꯤ ꯃꯤꯠ ꯆꯣꯠ ꯆꯣꯠ ꯂꯥꯎꯕꯅꯆꯤꯡꯕ ꯇꯧꯍꯜꯂꯛꯏ꯫ ꯃꯤꯑꯣꯏ ꯈꯔꯗꯤ ꯑꯃꯨꯟꯕ ꯑꯋꯥꯊꯕꯤꯒꯤ ꯃꯅꯝ ꯐꯥꯎꯕ ꯍꯩꯅꯗꯕ ꯐꯥꯎꯕ ꯌꯥꯏ꯫ ꯃꯔꯤꯁꯨꯕꯗ, ꯀꯤꯗꯅꯤꯗ ꯅꯨꯡ ꯂꯩꯕ ꯃꯤꯑꯣꯏꯁꯤꯡ꯫ ꯑꯋꯥꯊꯕꯤꯗ ꯚꯤꯇꯥꯃꯤꯟ ꯁꯤꯒꯤ ꯆꯥꯡ ꯀꯥ ꯍꯦꯟꯕ ꯆꯥꯡꯗ ꯌꯥꯎꯏ꯫ ꯍꯥꯏꯔꯤꯕ ꯅ꯭ꯌꯨꯇ꯭ꯔꯤꯌꯦꯟꯠ ꯑꯁꯤ ꯑꯐꯕ ꯑꯦꯟꯇꯤꯑꯣꯛꯁꯤꯗꯦꯟꯠ ꯑꯃꯅꯤ꯫ ꯑꯗꯨꯕꯨ ꯍꯥꯟꯅ ꯀꯤꯗꯅꯤꯗ ꯅꯨꯡ ꯂꯩꯕꯒꯤ ꯈꯨꯗꯣꯡꯆꯥꯗꯕ ꯃꯥꯌꯣꯛꯅꯕ ꯂꯩꯔꯕ ꯃꯤꯑꯣꯏꯁꯤꯡꯅ ꯅ꯭ꯌꯨꯇ꯭ꯔꯤꯌꯦꯟꯠ ꯑꯁꯤ ꯍꯦꯟꯖꯤꯟꯅ ꯆꯥꯁꯤꯜꯂꯕꯗꯤ ꯈꯨꯗꯣꯡꯆꯥꯗꯕ ꯑꯗꯨ ꯍꯦꯟꯅ ꯐꯤꯕꯝ ꯁꯣꯛꯆꯤꯜꯍꯜꯂꯛꯄ ꯌꯥꯏ꯫ ꯚꯤꯇꯥꯃꯤꯟ ꯁꯤ ꯌꯥꯝꯅ ꯀꯥ ꯍꯦꯟꯃꯟꯅ ꯆꯥꯁꯤꯟꯃꯟꯕꯅ ꯀꯦꯜꯁꯤꯌꯝ ꯑꯣꯛꯖꯥꯂꯦꯠ ꯀꯤꯗꯅꯤ ꯁ꯭ꯇꯣꯟꯁꯤꯡ ꯐꯣꯔꯝ ꯇꯧꯍꯜꯂꯛꯄ ꯉꯝꯃꯤ꯫ ꯃꯁꯤꯅ ꯅꯨꯡ ꯑꯗꯨꯒꯤ ꯆꯥꯎꯕꯒꯤ ꯆꯥꯡ ꯍꯦꯟꯒꯠꯍꯟꯕ ꯐꯥꯎꯕ ꯉꯝꯃꯤ꯫ ꯑꯁꯨꯝ ꯇꯧꯕ ꯑꯁꯤꯅ ꯅꯨꯡ ꯑꯗꯨ ꯃꯄꯥꯟ ꯊꯣꯛꯄ ꯌꯥꯎꯈꯤꯅꯕ ꯍꯣꯠꯅꯕꯗ ꯋꯥꯅ ꯊꯣꯛꯍꯜꯂꯤ꯫ ꯃꯉꯥꯁꯨꯕꯗ, ꯍꯥꯏꯄꯣꯒ꯭ꯂꯥꯏꯁꯦꯃꯤꯌꯥ ꯂꯩꯕ ꯃꯤꯑꯣꯏꯁꯤꯡ꯫ ꯑꯋꯥꯊꯕꯤ ꯑꯁꯤ ꯗꯥꯏꯕꯤꯇꯤꯁ ꯂꯩꯕ ꯃꯤꯑꯣꯏꯁꯤꯡꯒꯤꯗꯃꯛ ꯌꯥꯝꯅ ꯆꯥꯟꯅꯕ ꯎꯍꯩꯅꯤ, ꯃꯔꯝꯗꯤ ꯏꯗ ꯌꯥꯎꯕ ꯆꯤꯅꯤꯒꯤ ꯆꯥꯡ ꯃꯦꯅꯦꯖ ꯇꯧꯕꯗ ꯃꯁꯤꯅ ꯃꯇꯦꯡ ꯄꯥꯡꯏ꯫ ꯑꯗꯨꯕꯨ ꯕ꯭ꯂꯗ ꯁꯨꯒꯔ ꯅꯦꯝꯕ ꯅꯠꯇ꯭ꯔꯒ ꯍꯥꯏꯄꯣꯒ꯭ꯂꯥꯏꯁꯦꯃꯤꯌꯥꯒꯤ ꯈꯨꯗꯣꯡꯆꯥꯗꯕ ꯍꯥꯟꯅ ꯃꯥꯌꯣꯛꯅꯗꯨꯅ ꯂꯩꯔꯤꯕ ꯃꯤꯑꯣꯏꯁꯤꯡꯒꯤ ꯑꯣꯏꯅꯗꯤ ꯑꯐꯕ ꯆꯤꯟꯖꯥꯛ ꯑꯃ ꯑꯣꯏꯗꯕ ꯌꯥꯏ꯫ ꯃꯁꯤꯒꯤ ꯃꯔꯝꯗꯤ ꯆꯥꯕꯗ ꯊꯨꯝꯕ ꯎꯍꯩ ꯑꯁꯤꯗ ꯑꯦꯟꯇꯤ ꯍꯥꯏꯄꯣꯒ꯭ꯂꯥꯏꯁꯦꯃꯤꯛ ꯅꯠꯇ꯭ꯔꯒ ꯒ꯭ꯂꯨꯀꯣꯁ ꯂꯣꯋꯔꯤꯡ ꯏꯐꯦꯛꯁꯤꯡ ꯌꯥꯎꯍꯟꯕꯅꯤ꯫ ꯃꯁꯤꯅ ꯍꯥꯏꯄꯣꯒ꯭ꯂꯥꯏꯁꯦꯃꯤꯌꯥꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗ ꯃꯈꯣꯏꯒꯤ ꯕ꯭ꯂꯗ ꯒ꯭ꯂꯨꯀꯣꯁ ꯂꯦꯚꯦꯜ ꯈꯨꯗꯣꯡꯊꯤꯅꯤꯡꯉꯥꯏ ꯑꯣꯏꯕ ꯆꯥꯡꯗ ꯂꯩꯍꯟꯈꯤꯕ ꯌꯥꯏ꯫ ꯃꯁꯤꯅ ꯋꯥꯈꯜ ꯆꯃꯝꯅꯕ, ꯍꯛꯆꯥꯡ ꯅꯤꯛꯄ ꯑꯃꯗꯤ ꯃꯤꯍꯨꯜ ꯆꯣꯡꯕꯒꯤ ꯈꯣꯡꯖꯦꯜ ꯌꯥꯡꯈꯠꯂꯛꯄꯒꯨꯝꯕ ꯈꯨꯗꯣꯡꯆꯥꯗꯕꯁꯤꯡ ꯊꯣꯛꯍꯜꯂꯤ꯫ ꯗꯤꯄ꯭ꯔꯦꯁꯟ ꯅꯥꯕ ꯃꯤꯑꯣꯏꯁꯤꯡꯅ ꯇꯧꯕ ꯑꯇꯟꯕ ꯂꯤꯆꯠꯅꯤ ꯍꯥꯏꯅ ꯂꯥꯟꯅ ꯈꯟꯅꯕ ꯌꯥꯕ ꯊꯧꯑꯣꯡꯁꯤꯡ꯫ ꯑꯇꯟꯕ ꯍꯥꯏꯕꯁꯤ ꯃꯤꯑꯣꯏ ꯀꯌꯥꯅ ꯄꯨꯛꯅꯤꯡ ꯊꯧꯒꯠꯅꯗꯕ ꯂꯤꯆꯠ ꯑꯃꯅꯤ꯫ ꯃꯁꯤꯕꯨ ꯐꯠꯇꯕ ꯄꯔꯁꯣꯅꯦꯂꯤꯇꯤ ꯑꯃꯅꯤ ꯍꯥꯏꯅ ꯂꯧꯅꯩ ꯑꯃꯗꯤ ꯑꯇꯣꯞꯄ ꯃꯤꯑꯣꯏꯁꯤꯡꯗ ꯂꯥꯟꯅ ꯎꯍꯟꯕ ꯌꯥꯏ꯫ ꯑꯗꯨꯃꯛꯅ, ꯑꯇꯟꯕ ꯍꯥꯏꯕꯁꯤꯒ ꯗꯤꯄ꯭ꯔꯦꯁ ꯑꯣꯏꯕ ꯍꯥꯏꯕꯁꯤꯒꯒꯤ ꯃꯔꯛꯇ ꯌꯥꯝꯅ ꯀꯨꯞꯄ ꯆꯩꯈꯩ ꯑꯃ ꯂꯩ꯫ ꯇꯣꯉꯥꯟ ꯇꯣꯉꯥꯟꯕ ꯐꯦꯛꯇꯔ ꯀꯌꯥꯅ ꯗꯤꯄ꯭ꯔꯦꯁꯟ ꯊꯣꯛꯍꯟꯖꯔꯒꯁꯨ, ꯗꯤꯄ꯭ꯔꯦꯁꯟ ꯍꯥꯏꯔꯤꯕ ꯑꯁꯤꯃꯛꯅꯁꯨ ꯃꯤꯑꯣꯏ ꯑꯃꯒꯤ ꯄꯨꯟꯁꯤ ꯃꯥꯡꯂꯣꯝꯗ ꯆꯪꯁꯤꯟꯕꯗ ꯑꯄꯟꯕ ꯑꯃꯗꯤ ꯑꯗꯨꯃꯛ ꯄꯤ꯫ ꯃꯁꯤꯅ ꯃꯤꯑꯣꯏ ꯑꯃꯒꯤ ꯍꯩꯅꯤꯡꯕ ꯃꯥꯡꯍꯟꯈꯤꯕ ꯌꯥꯏ꯫ ꯃꯁꯥꯒꯤ ꯄꯨꯟꯁꯤꯗ ꯏꯟꯇꯔꯦꯁ ꯂꯩꯍꯜꯂꯛꯇꯕ ꯌꯥꯏ ꯑꯃꯗꯤ ꯃꯉꯣꯟꯗ ꯑꯇꯟꯕꯁꯨ ꯄꯣꯛꯍꯜꯂꯛꯄ ꯌꯥꯏ꯫ ꯄꯨꯝꯅꯃꯛ ꯑꯣꯏꯗꯨꯅꯁꯨ ꯃꯤꯑꯣꯏ ꯑꯃꯒꯤ ꯑꯇꯟꯕ ꯂꯤꯆꯠ ꯑꯗꯨꯒꯤ ꯍꯧꯔꯛꯐꯝ ꯃꯌꯦꯛ ꯁꯦꯡꯅ ꯈꯪꯗꯣꯛꯄ ꯍꯥꯏꯕꯁꯤꯗꯤ ꯃꯇꯝ ꯄꯨꯝꯅꯃꯛꯇ ꯃꯊꯧ ꯇꯥꯏ꯫ ꯃꯤꯑꯣꯏ ꯑꯃꯕꯨ ꯑꯇꯟꯕ ꯑꯃ ꯑꯣꯏꯅ ꯎꯕꯗ ꯏꯔꯥꯏ ꯂꯥꯏꯅ ꯊꯣꯛꯄ, ꯑꯗꯨꯒ ꯑꯩꯈꯣꯏꯅ ꯃꯈꯣꯏꯒꯤ ꯋꯥꯔꯤꯕꯨ ꯈꯪꯕꯗꯗꯤ ꯂꯨꯅ ꯊꯣꯛꯏ꯫ ꯃꯁꯤꯅ ꯃꯔꯝ ꯑꯣꯏꯔꯒ ꯗꯤꯄ꯭ꯔꯦꯁꯟ ꯅꯥꯕ ꯃꯤꯑꯣꯏꯁꯤꯡꯕꯨ ꯑꯇꯟꯕ ꯑꯣꯏꯅ ꯎꯒꯟꯕ, ꯃꯈꯣꯏꯅ ꯇꯧꯒꯗꯕ ꯑꯃꯗꯤ ꯇꯧꯒꯟꯗꯕ ꯊꯧꯑꯣꯡ ꯈꯔ ꯂꯩ꯫ ꯊꯧꯑꯣꯡꯁꯤꯡ ꯑꯗꯨꯒꯤ ꯃꯇꯥꯡꯗ ꯈꯪꯃꯤꯟꯅꯁꯤ꯫ ꯑꯍꯥꯟꯕꯗ, ꯏꯅꯔꯖꯤ ꯋꯥꯠꯄ ꯑꯃꯗꯤ ꯈꯨꯟꯅꯥꯏꯒ ꯇꯣꯠꯅ ꯇꯤꯟꯅꯕ ꯄꯨꯟꯁꯤ ꯑꯣꯏꯗꯕ꯫ ꯑꯇꯟꯕ ꯃꯤꯑꯣꯏꯁꯤꯡ ꯏꯅꯔꯖꯤ ꯋꯥꯠꯂꯤ ꯑꯃꯗꯤ ꯑꯇꯣꯞꯄ ꯃꯤꯑꯣꯏꯁꯤꯡꯒ ꯀꯌꯥ ꯇꯣꯠꯅ ꯇꯤꯟꯅꯗꯦ꯫ ꯃꯈꯣꯏ ꯃꯁꯥꯒꯤ ꯅꯨꯡꯉꯥꯏꯖꯒꯗꯕ ꯐꯤꯕꯝ ꯑꯃ ꯊꯤꯖꯩ꯫ ꯃꯁꯥꯕꯨ ꯑꯥꯏꯁꯣꯂꯦꯠ ꯇꯧꯖꯩ ꯑꯃꯗꯤ ꯑꯇꯣꯞꯄ ꯃꯤꯑꯣꯏꯁꯤꯡꯒ ꯇꯣꯠꯅ ꯇꯤꯟꯅꯗꯨꯅ ꯑꯃꯗꯤ ꯂꯣꯏꯅꯗꯨꯅ ꯂꯩꯕꯗꯒꯤꯗꯤ ꯃꯊꯟꯇ ꯇꯣꯉꯥꯟꯅ ꯂꯩꯕꯅ ꯍꯦꯟꯅ ꯄꯥꯝꯖꯩ꯫ ꯏꯃꯨꯡꯒꯤ ꯃꯤꯑꯣꯏꯁꯤꯡꯅ ꯑꯃꯗꯤ ꯅꯛꯅꯕ ꯃꯤꯑꯣꯏꯁꯤꯡꯅꯗꯤ ꯃꯁꯤꯕꯨ ꯑꯇꯟꯕ ꯅꯠꯇ꯭ꯔꯒ ꯊꯧꯁꯥ ꯋꯥꯁꯥꯗꯕ ꯑꯣꯏꯅ ꯎꯕ ꯌꯥꯕ ꯐꯤꯕꯝ ꯑꯣꯏꯔꯒꯁꯨ, ꯃꯁꯥꯒꯤ ꯄꯨꯟꯁꯤꯕꯨ ꯍꯟꯊꯅ ꯑꯃꯗꯤ ꯃꯊꯟꯇ ꯂꯩꯅꯤꯡꯕꯒꯤ ꯑꯄꯥꯝꯕ ꯐꯥꯎꯕ ꯍꯥꯏꯕꯁꯤ ꯗꯤꯄ꯭ꯔꯦꯁꯟꯒꯤ ꯃꯌꯦꯛ ꯁꯦꯡꯂꯕ ꯁꯤꯝꯇꯝ ꯑꯃꯅꯤ꯫ ꯑꯗꯨꯅ ꯃꯤꯑꯣꯏ ꯑꯃꯕꯨ ꯑꯇꯟꯕꯅꯤ ꯍꯥꯏꯅ ꯍꯦꯛꯇ ꯂꯦꯞꯇ꯭ꯔꯤꯉꯩ ꯃꯃꯥꯡꯗ ꯃꯈꯣꯏꯒꯤ ꯑꯣꯏꯔꯤꯕ ꯂꯤꯆꯠ ꯑꯗꯨꯒꯤ ꯍꯧꯔꯛꯐꯝ ꯑꯗꯨ ꯈꯪꯗꯣꯛꯅꯕ ꯍꯣꯠꯅꯒꯗꯕꯅꯤ꯫ ꯑꯅꯤꯁꯨꯕꯗ, ꯀꯔꯤꯒꯨꯝꯕ ꯑꯃ ꯇꯧꯕꯗ ꯃꯔꯛꯇ ꯇꯣꯏꯅ ꯇꯣꯏꯅ ꯄꯣꯊꯥꯕ꯫ ꯗꯤꯄ꯭ꯔꯦꯁ ꯑꯣꯏꯕ ꯃꯤꯑꯣꯏꯁꯤꯡ ꯃꯇꯝ ꯁꯥꯡꯅ ꯄꯣꯊꯥꯕ ꯄꯥꯝꯃꯤ꯫ ꯃꯈꯣꯏ ꯑꯁꯤ ꯐꯃꯨꯡꯗꯒꯤ ꯍꯧꯒꯠꯅꯕ ꯍꯣꯠꯅꯕꯗ ꯌꯥꯝꯅ ꯑꯔꯨꯕ ꯑꯃ ꯑꯣꯏꯅ ꯊꯣꯛꯏ ꯑꯃꯗꯤ ꯊꯕꯛ ꯇꯧꯔꯤꯉꯩ ꯃꯔꯛꯇ ꯇꯣꯏꯅ ꯇꯣꯏꯅ ꯄꯣꯊꯥꯏ꯫ ꯄꯨꯛꯅꯤꯡ ꯋꯥꯈꯜꯗ ꯑꯁꯣꯏꯕ ꯀꯔꯤꯁꯨ ꯂꯩꯇꯕ ꯃꯤꯑꯣꯏꯁꯤꯡꯒ ꯃꯥꯟꯅꯗꯕ ꯃꯑꯣꯡꯗ ꯈꯨꯗꯣꯡꯆꯥꯗꯕ ꯃꯥꯌꯣꯛꯅꯔꯤꯕ ꯃꯤꯑꯣꯏꯁꯤꯡ ꯑꯁꯤꯗꯤ ꯃꯈꯣꯏꯒꯤ ꯄꯨꯟꯁꯤꯒꯤ ꯃꯥꯏꯀꯩ ꯈꯨꯗꯤꯡꯃꯛꯇ ꯃꯥꯌꯣꯛꯅꯔꯤꯕ ꯑꯦꯟꯖꯥꯏꯇꯤ ꯑꯃꯗꯤ ꯁ꯭ꯇ꯭ꯔꯦꯁ ꯑꯗꯨꯅ ꯃꯔꯝ ꯑꯣꯏꯔꯒ ꯍꯦꯟꯅ ꯆꯣꯛꯊꯕ ꯑꯃꯗꯤ ꯋꯥꯕ ꯐꯥꯎꯏ꯫ ꯃꯔꯝ ꯑꯗꯨꯅ ꯑꯩꯈꯣꯏꯅ ꯈꯪꯕ ꯃꯤꯑꯣꯏ ꯑꯃ ꯇꯣꯏꯅ ꯇꯣꯏꯅ ꯄꯣꯊꯥꯔꯕ ꯑꯃꯗꯤ ꯃꯁꯥꯒꯤ ꯀꯝꯐꯣꯔꯠ ꯖꯣꯟ ꯃꯅꯨꯡꯗ ꯂꯣꯠꯂꯒ ꯂꯩꯔꯕꯗꯤ, ꯃꯈꯣꯏꯕꯨ ꯑꯩꯈꯣꯏꯅ ꯈꯨꯗꯛꯇ ꯍꯦꯛꯇꯃꯛ ꯑꯇꯟꯕꯅꯤ ꯍꯥꯏꯅ ꯂꯦꯞꯊꯣꯛꯄ ꯇꯧꯔꯣꯏꯗꯕꯅꯤ꯫ ꯑꯩꯈꯣꯏꯒꯤ ꯃꯤꯠꯅ ꯎꯕ ꯐꯪꯂꯤꯕ ꯑꯗꯨꯗꯒꯤ ꯑꯍꯦꯟꯕ ꯀꯌꯥ ꯑꯃ ꯂꯩꯔꯝꯕꯁꯨ ꯌꯥꯏ꯫ ꯑꯍꯨꯝꯁꯨꯕꯗ, ꯊꯕꯛ ꯊꯧꯔꯝꯁꯤꯡ ꯃꯄꯨꯡ ꯐꯥꯅ ꯂꯣꯏꯁꯤꯟꯗꯕ꯫ ꯊꯕꯛꯀꯤ ꯑꯦꯟꯚꯥꯏꯔꯟꯃꯦꯟꯠ ꯑꯃꯗ ꯑꯣꯕꯖꯦꯛꯇꯤꯚ ꯑꯃꯗꯤ ꯒꯣꯜ ꯌꯧꯕ ꯉꯝꯗꯕ ꯍꯥꯏꯕꯁꯤ ꯄ꯭ꯔꯣꯐꯦꯁꯅꯦꯜ ꯑꯣꯏꯗꯕ ꯑꯃꯗꯤ ꯃꯇꯤꯛ ꯆꯥꯗꯕ ꯑꯣꯏꯅ ꯂꯧꯅꯩ꯫ ꯃꯁꯤꯒ ꯆꯞ ꯃꯥꯟꯅꯅ ꯏꯃꯨꯡ ꯃꯅꯨꯡꯗ ꯑꯃꯗꯤ ꯃꯔꯨꯞ ꯃꯄꯥꯡꯁꯤꯡꯒꯤ ꯃꯔꯛꯇ ꯊꯕꯛ ꯏꯪꯈꯥꯡ ꯃꯄꯨꯡ ꯐꯥꯅ ꯂꯣꯏꯁꯤꯟꯗꯕ ꯑꯃꯗꯤ ꯊꯕꯛꯇ ꯊꯧꯁꯥꯗꯕꯒꯤ ꯃꯑꯣꯡ ꯂꯩꯕ ꯍꯥꯏꯕꯁꯤ ꯑꯇꯟꯕ ꯑꯣꯏꯅ ꯎꯕ ꯌꯥꯏ꯫ ꯑꯗꯨꯝ ꯑꯣꯏꯅꯃꯛ, ꯈꯪꯖꯤꯟꯒꯗꯕ ꯋꯥꯐꯝꯗꯤ ꯑꯗꯨ ꯀꯔꯤꯒꯨꯝꯕ ꯃꯇꯝꯗ ꯗꯤꯄ꯭ꯔꯦꯁꯟꯒꯤ ꯈꯨꯗꯝ ꯑꯃ ꯑꯣꯏꯕ ꯌꯥꯏ꯫ ꯁꯤꯚꯤꯌꯔ ꯗꯤꯄ꯭ꯔꯦꯁꯟꯅ ꯀꯔꯤꯒꯨꯝꯕ ꯃꯇꯝꯗ ꯃꯤꯑꯣꯏ ꯑꯃꯕꯨ ꯀꯔꯤꯒꯨꯝꯕ ꯊꯕꯛ ꯑꯃ ꯇꯧꯕꯒꯤ ꯅꯨꯡꯉꯥꯏꯕ ꯐꯥꯎꯍꯟꯗꯕ ꯑꯃꯗꯤ ꯊꯕꯛ ꯃꯈꯜ ꯈꯨꯗꯤꯡꯃꯛꯇ ꯍꯩꯅꯤꯡꯕ ꯄꯣꯛꯍꯟꯗꯕ ꯇꯧꯍꯜꯂꯤ꯫ ꯃꯁꯤꯅ ꯃꯤꯑꯣꯏ ꯑꯃꯗ ꯂꯩꯒꯗꯕ ꯊꯕꯛ ꯇꯧꯅꯤꯡꯕꯒꯤ ꯑꯃꯗꯤ ꯇꯧꯔꯤꯕ ꯊꯕꯛ ꯑꯗꯨ ꯃꯄꯨꯡ ꯐꯥꯅ ꯂꯣꯏꯁꯤꯟꯅꯤꯡꯕꯒꯤ ꯏꯍꯨꯜ ꯑꯗꯨ ꯃꯥꯡꯍꯟꯕ ꯌꯥꯏ ꯑꯃꯗꯤ ꯃꯈꯣꯏꯕꯨ ꯑꯇꯟꯕ ꯑꯣꯏꯅ ꯎꯍꯟꯕꯁꯨ ꯌꯥꯏ꯫ ꯃꯗꯨ ꯑꯣꯏꯗꯨꯅꯁꯨ ꯃꯈꯣꯏꯅ ꯊꯕꯛ ꯏꯪꯈꯥꯡꯁꯤꯡ ꯂꯣꯏꯁꯤꯟꯗꯕ ꯑꯗꯨ ꯅꯠꯇꯕꯤꯗ ꯃꯈꯣꯏꯒꯤ ꯄꯨꯛꯅꯤꯡ ꯋꯥꯈꯜꯒꯤ ꯐꯤꯕꯝ ꯑꯗꯨ ꯑꯦꯅꯥꯂꯥꯏꯖ ꯇꯧꯅꯕ ꯍꯣꯠꯅꯒꯗꯕꯅꯤ꯫ ꯃꯔꯤꯁꯨꯕꯗ, ꯍꯛꯆꯥꯡ ꯁꯣꯛꯅꯤꯡꯉꯥꯏ ꯑꯣꯏꯕ ꯆꯥꯕ ꯊꯛꯄꯒꯤ ꯍꯩꯅꯕꯤꯁꯤꯡ꯫ ꯀꯅꯥꯒꯨꯝꯕ ꯃꯤꯑꯣꯏ ꯑꯃ ꯆꯥꯗ꯭ꯔꯦ, ꯊꯣꯡꯕ ꯊꯥꯛꯄ ꯇꯧꯗ꯭ꯔꯦ ꯅꯠꯇ꯭ꯔꯒ ꯆꯥꯕꯒꯤ ꯄꯦꯇꯔꯟ ꯀꯥꯏꯔꯦ ꯍꯥꯏꯔꯒ ꯃꯤꯑꯣꯏ ꯑꯗꯨꯕꯨ ꯊꯕꯛ ꯁꯨꯅꯤꯡꯗꯕ ꯅꯠꯇ꯭ꯔꯒ ꯑꯇꯟꯕꯅꯤ ꯍꯥꯏꯕꯗꯤ ꯌꯥꯔꯣꯏ꯫ ꯃꯗꯨ ꯈꯪꯕ ꯉꯝꯒꯟꯗꯕ ꯗꯤꯄ꯭ꯔꯦꯁꯟꯒꯤ ꯈꯨꯗꯝ ꯑꯃ ꯑꯣꯏꯕ ꯌꯥꯏ꯫ ꯗꯤꯄ꯭ꯔꯦꯁꯟꯅ ꯃꯤꯑꯣꯏ ꯑꯃꯕꯨ ꯀꯥ ꯍꯦꯟꯃꯟꯅ ꯆꯥꯕ ꯅꯠꯇ꯭ꯔꯒ ꯌꯥꯝꯅ ꯇꯥꯊꯃꯟꯅ ꯆꯥꯕ ꯇꯧꯍꯟꯕ ꯌꯥꯏ꯫ ꯍꯦꯟꯖꯤꯟꯅ ꯆꯥꯕ ꯍꯥꯏꯕꯁꯤ ꯗꯤꯄ꯭ꯔꯦꯁꯟ ꯅꯥꯕ ꯃꯤꯑꯣꯏ ꯑꯃꯅ ꯃꯍꯥꯛꯀꯤ ꯐꯤꯕꯝ ꯑꯗꯨ ꯊꯦꯡꯅꯅꯕ ꯍꯣꯠꯅꯕꯒꯤ ꯄꯥꯝꯕꯩ ꯑꯃ ꯑꯣꯏꯔꯛꯄꯒꯨꯝ, ꯃꯗꯨꯗꯒꯤ ꯄꯨꯝꯑꯣꯟ ꯑꯣꯟꯕ, ꯍꯥꯏꯕꯗꯤ ꯁꯨꯛꯆꯥ ꯆꯥꯗꯕ ꯍꯥꯏꯕ ꯑꯁꯤꯁꯨ ꯃꯁꯥꯗ ꯂꯩꯔꯤꯕ ꯗꯤꯄ꯭ꯔꯦꯁꯟ ꯑꯗꯨꯅ ꯑꯔꯥꯝ ꯈꯧꯔꯥꯡꯕ ꯄꯣꯛꯄꯒꯤ ꯐꯤꯕꯝꯗ ꯑꯀꯥꯏꯕ ꯑꯣꯏꯍꯜꯂꯛꯄ ꯑꯃꯗꯤ ꯆꯥꯕ ꯍꯥꯏꯕꯁꯤ ꯃꯉꯣꯟꯗ ꯑꯔꯨꯕ ꯊꯕꯛ ꯑꯃ ꯑꯣꯏꯔꯛꯄꯒꯤ ꯐꯤꯕꯝ ꯂꯩꯔꯛꯄ ꯃꯇꯝꯗ ꯑꯣꯏꯔꯛꯄ ꯌꯥꯏ꯫ ꯃꯉꯥꯁꯨꯕꯗ, ꯃꯁꯥꯒꯤ ꯍꯥꯏꯖꯤꯟ ꯑꯃꯗꯤ ꯑꯦꯄꯤꯌꯔꯦꯟꯁꯇ ꯊꯧꯁꯥꯗꯕ꯫ ꯃꯁꯥꯕꯨ ꯁꯦꯟꯅꯖꯕ, ꯆꯦꯛꯁꯤꯟꯖꯕ ꯍꯥꯏꯕꯁꯤ ꯑꯩꯈꯣꯏꯒꯤ ꯅꯨꯡꯇꯤꯒꯤ ꯄꯨꯟꯁꯤꯗ ꯑꯗꯨꯛꯀꯤ ꯃꯇꯤꯛ ꯃꯔꯨ ꯑꯣꯏ꯫ ꯑꯗꯨꯃꯛꯅ ꯃꯤꯑꯣꯏ ꯈꯔꯗꯤ ꯃꯁꯥꯕꯨ ꯅꯨꯡꯁꯤꯖꯅ ꯑꯃꯗꯤ ꯆꯦꯛꯁꯤꯟꯖꯅ ꯌꯦꯡꯁꯤꯟꯖꯕ, ꯆꯦꯛꯁꯤꯟꯖꯕ ꯉꯝꯕ ꯄꯨꯛꯅꯤꯡ ꯋꯥꯈꯜꯒꯤ ꯐꯤꯕꯝ ꯑꯗꯨ ꯑꯣꯏꯗꯕ ꯌꯥꯎꯏ꯫ ꯃꯁꯥꯒꯤ ꯍꯥꯏꯖꯤꯟꯕꯨ ꯊꯧꯁꯥꯗꯕ ꯑꯃꯗꯤ ꯃꯁꯥꯒꯤ ꯑꯦꯄꯤꯌꯔꯦꯟꯁꯄꯨ ꯌꯦꯡꯁꯤꯟꯗꯕ ꯍꯥꯏꯕꯁꯤ ꯑꯇꯟꯕ ꯅꯠꯇ꯭ꯔꯒ ꯃꯑꯣꯟ ꯂꯦꯡꯅꯤꯡꯗꯕ ꯑꯣꯏꯅ ꯇꯣꯏꯅ ꯎꯕ ꯌꯥꯏ꯫ ꯃꯤꯑꯣꯏ ꯑꯃꯅ ꯃꯁꯥꯅ ꯃꯁꯥꯗ ꯄꯦꯟꯖꯕ ꯄꯣꯛꯇ꯭ꯔꯤꯕ ꯃꯈꯩꯗꯤ, ꯃꯍꯥꯛ ꯃꯁꯥ ꯑꯗꯨ ꯑꯇꯣꯞꯄ ꯃꯤꯑꯣꯏꯁꯤꯡꯅ ꯀꯔꯝꯅ ꯎꯔꯤꯕꯒꯦ ꯍꯥꯏꯕꯗꯨꯒꯤ ꯃꯔꯝꯗ ꯀꯔꯤꯃꯠꯇ ꯊꯧꯁꯥꯔꯣꯏ꯫ ꯃꯉꯣꯟꯗ ꯐꯥꯎꯔꯤꯕ ꯋꯥꯈꯜꯁꯤꯡ ꯑꯗꯨ ꯈꯛꯇꯃꯛ ꯑꯗꯨꯝ ꯃꯁꯥ ꯃꯊꯟꯇ ꯈꯟꯖꯤꯟꯗꯨꯅ ꯂꯩꯒꯅꯤ꯫ ꯃꯤꯠ ꯐꯍꯟꯕ, ꯆꯈꯥꯎ ꯐꯍꯟꯕ, ꯕ꯭ꯂꯗ ꯄ꯭ꯔꯦꯁꯔ ꯍꯟꯊꯍꯟꯕ, ꯗꯥꯏꯕꯦꯇꯤꯛꯁꯅ ꯊꯣꯛꯍꯜꯂꯛꯄ ꯈꯨꯗꯣꯡꯆꯥꯗꯕꯁꯤꯡ ꯈꯔ ꯃꯈꯩ ꯍꯟꯊꯍꯟꯕ, ꯎꯟꯁꯥ ꯐꯖꯍꯟꯕ ꯑꯃꯁꯨꯡ ꯌꯨꯔꯤꯅꯔꯤ ꯇ꯭ꯔꯦꯛ ꯏꯟꯐꯦꯛꯁꯟꯒꯤ ꯑꯋꯥꯕ ꯀꯣꯛꯍꯟꯕ ꯑꯁꯤꯅꯆꯤꯡꯕꯅꯤ꯫ ꯈꯥꯃꯦꯟ ꯑꯁꯤꯟꯕ ꯊꯣꯡꯂꯒ ꯆꯥꯕꯅ ꯃꯤꯑꯣꯏꯕꯒꯤ ꯍꯛꯆꯥꯡꯗ ꯄꯤꯔꯤꯕ ꯀꯥꯟꯅꯕꯁꯤꯡ꯫ ꯃꯅꯥ ꯃꯁꯤꯡ ꯑꯌꯥꯝꯕ ꯃꯩꯊꯛꯇ ꯊꯥꯡꯒꯠꯇꯨꯅ ꯊꯣꯡꯕꯗ ꯚꯤꯇꯥꯃꯤꯟ ꯑꯃꯗꯤ ꯃꯤꯅꯔꯦꯜꯒꯤ ꯆꯥꯡ ꯈꯔ ꯃꯥꯡꯈꯤ꯫ ꯃꯔꯝ ꯑꯗꯨꯅ ꯑꯊꯣꯡꯕꯕꯨꯗꯤ ꯑꯍꯤꯡꯕ ꯆꯥꯕꯅ ꯍꯛꯆꯥꯡꯗ ꯀꯥꯟꯅꯕ ꯍꯦꯜꯂꯤ꯫ ꯑꯗꯨꯕꯨ ꯈꯥꯃꯦꯟ ꯑꯁꯤꯟꯕꯗꯤ ꯊꯣꯡꯂꯒ ꯆꯥꯕꯅ ꯀꯥꯟꯅꯕ ꯍꯦꯜꯂꯤ꯫ ꯈꯥꯃꯦꯟ ꯑꯁꯤꯟꯕꯗ ꯌꯥꯎꯕ ꯂꯥꯏꯀꯣꯄꯤꯟꯅ ꯊꯃꯣꯏꯒꯤ ꯂꯥꯏꯅꯥ ꯑꯃꯁꯨꯡ ꯀꯦꯟꯁꯔ ꯃꯈꯜ ꯈꯔ, ꯃꯔꯨꯑꯣꯏꯅ ꯄ꯭ꯔꯣꯁꯇꯦꯠ ꯀꯦꯟꯁꯔ ꯉꯥꯛꯊꯣꯛꯄ ꯉꯝꯃꯤ꯫ ꯑꯇꯩ ꯑꯇꯣꯞꯄ ꯃꯅꯥ ꯃꯁꯤꯡꯁꯤꯡꯒ ꯃꯥꯟꯅꯗꯕ ꯃꯑꯣꯡꯗ ꯈꯥꯃꯦꯟ ꯑꯁꯤꯟꯕꯗꯤ ꯊꯣꯡꯕ ꯃꯇꯝꯗ ꯂꯥꯏꯀꯣꯄꯤꯟ ꯌꯥꯎꯕꯒꯤ ꯆꯥꯡ ꯍꯦꯟꯒꯠꯂꯛꯏ꯫ ꯍꯥꯔꯕꯥꯔꯗ ꯃꯦꯗꯤꯀꯦꯜ ꯁ꯭ꯀꯨꯜꯒꯤ ꯔꯤꯄꯣꯔꯠ ꯃꯇꯨꯡ ꯏꯟꯅ, ꯈꯥꯃꯦꯟ ꯑꯁꯤꯟꯕ ꯃꯆꯦꯠ ꯑꯃꯈꯛꯇꯗ ꯂꯥꯏꯀꯣꯄꯤꯟ ꯃꯥꯏꯀ꯭ꯔꯣꯒ꯭ꯔꯥꯝ 515 ꯌꯥꯎꯏ꯫ ꯊꯣꯡꯂꯕ ꯃꯇꯨꯡꯗꯅ ꯃꯥꯏꯀ꯭ꯔꯣꯒ꯭ꯔꯥꯝ 13,800 ꯂꯣꯝ ꯌꯥꯎꯏ꯫ ꯃꯔꯝ ꯑꯗꯨꯅ ꯈꯥꯃꯦꯟ ꯑꯁꯤꯟꯕ ꯍꯤꯡꯅ ꯆꯥꯕꯒꯤ ꯃꯍꯨꯠꯇ ꯇꯣꯃꯦꯇꯣ ꯁꯣꯁ, ꯇꯣꯃꯦꯇꯣ ꯄꯦꯁ, ꯁꯨꯞ ꯅꯠꯇ꯭ꯔꯒ ꯑꯊꯣꯡꯕ ꯑꯣꯏꯅ ꯆꯥꯒꯗꯕꯅꯤ꯫ ꯈꯥꯃꯦꯟ ꯑꯁꯤꯟꯕ ꯆꯥꯕꯅ ꯍꯛꯆꯥꯡꯗ ꯄꯤꯔꯤꯕ ꯀꯥꯟꯅꯕꯁꯤꯡꯗꯤ ꯃꯤꯠ ꯐꯍꯟꯕ, ꯆꯈꯥꯎ ꯐꯍꯟꯕ, ꯕ꯭ꯂꯗ ꯄ꯭ꯔꯦꯁꯔ ꯍꯟꯊꯍꯟꯕ, ꯗꯥꯏꯕꯦꯇꯤꯛꯁꯅ ꯊꯣꯛꯍꯜꯂꯛꯄ ꯈꯨꯗꯣꯡꯆꯥꯗꯕꯁꯤꯡ ꯈꯔ ꯃꯈꯩ ꯍꯟꯊꯍꯟꯕ, ꯎꯟꯁꯥ ꯐꯖꯍꯟꯕ ꯑꯃꯁꯨꯡ ꯌꯨꯔꯤꯅꯔꯤ ꯇ꯭ꯔꯦꯛ ꯏꯟꯐꯦꯛꯁꯟꯒꯤ ꯑꯋꯥꯕ ꯀꯣꯛꯍꯟꯕ ꯑꯁꯤꯅꯆꯤꯡꯕꯅꯤ꯫ ꯃꯁꯤꯒꯤꯁꯨ ꯃꯊꯛꯇ ꯆꯥꯕ ꯇꯨꯝꯍꯜꯂꯤ, ꯏꯒꯤ ꯏꯆꯦꯜ ꯐꯒꯠꯍꯜꯂꯤ, ꯀꯣꯂꯦꯁꯇ꯭ꯔꯣꯜꯒꯤ ꯆꯥꯡ ꯍꯟꯊꯍꯜꯂꯤ, ꯀꯤꯗꯅꯤ ꯐꯍꯜꯂꯤ, ꯍꯛꯆꯥꯡ ꯃꯅꯨꯡꯒꯤ ꯑꯃꯣꯠꯄ ꯁꯦꯡꯗꯣꯛꯏ ꯑꯃꯁꯨꯡ ꯏꯟꯐ꯭ꯂꯦꯃꯦꯁꯟꯒꯤ ꯆꯥꯡ ꯍꯟꯊꯍꯜꯂꯤ꯫ ꯈꯥꯃꯦꯟ ꯑꯁꯤꯟꯕꯗ ꯃꯈꯜ ꯀꯌꯥꯒꯤ ꯀꯦꯟꯁꯔ ꯉꯥꯛꯊꯣꯛꯄ ꯉꯝꯕ ꯑꯦꯟꯇꯤꯑꯣꯛꯁꯤꯗꯦꯟꯠ ꯃꯔꯥꯡ ꯀꯥꯏꯅ ꯌꯥꯎꯕꯒ ꯂꯣꯏꯅꯅ ꯊꯃꯣꯏꯒꯤ ꯂꯥꯏꯅꯥꯁꯤꯡ ꯉꯥꯛꯊꯣꯛꯄ ꯉꯝꯕ ꯚꯤꯇꯥꯃꯤꯟ ꯑꯃꯗꯤ ꯃꯤꯅꯔꯦꯜꯁꯤꯡꯁꯨ ꯌꯥꯎꯏ꯫ ꯃꯦꯛꯁꯤꯀꯣꯗ ꯏꯍꯥꯟ ꯍꯥꯟꯅ ꯊꯦꯡꯅꯔꯛꯈꯤꯕꯅꯤ ꯍꯥꯏꯅ ꯊꯥꯖꯅꯔꯤꯕ ꯈꯥꯃꯦꯟ ꯑꯁꯤꯟꯕꯕꯨ ꯎꯍꯩ ꯑꯣꯏꯅꯁꯨ ꯂꯧꯅꯔꯤ꯫ Vitamin A, vitamin B, vitamin C, vitamin K, folate, thiamine, potassium, manganese, magnesium, phosphorus, copper, dietary fibre, protein ꯑꯃꯗꯤ ꯂꯥꯏꯀꯣꯄꯤꯟ ꯃꯔꯥꯡ ꯀꯥꯏꯅ ꯌꯥꯎꯕ ꯈꯥꯃꯦꯟ ꯑꯁꯤꯟꯕꯅ ꯍꯛꯆꯥꯡꯗ ꯄꯤꯔꯤꯕ ꯀꯥꯟꯅꯕ ꯄꯨꯝꯅꯃꯛ ꯉꯜꯂꯤꯉꯩ ꯃꯇꯝꯗꯒꯤ ꯈꯪꯅꯗꯨꯅ ꯂꯥꯛꯂꯕꯅꯤ꯫ ꯍꯥꯔꯕꯔꯗ ꯁ꯭ꯀꯨꯜ ꯑꯣꯐ ꯄꯕ꯭ꯂꯤꯛ ꯍꯦꯜꯊꯅ ꯐꯣꯡꯂꯛꯈꯤꯕ ꯁ꯭ꯇꯗꯤ ꯔꯤꯄꯣꯔꯠ ꯑꯃꯅ ꯍꯥꯏꯈꯤ ꯃꯗꯨꯗꯤ ꯈꯥꯃꯦꯟ ꯑꯁꯤꯟꯕꯗ ꯌꯥꯎꯕ ꯂꯥꯏꯀꯣꯄꯤꯟꯅ ꯀꯦꯟꯁꯔ ꯑꯣꯏꯍꯜꯂꯛꯄ ꯌꯥꯕ ꯐ꯭ꯔꯤ ꯔꯦꯗꯤꯀꯦꯜꯁꯤꯡ ꯃꯥꯌꯣꯛꯅꯗꯨꯅ prostate cancer, cervical cancer, stomach cancer, rectum cancer, pharynx cancer, oesophageal cancer, breast cancer ꯑꯃꯁꯨꯡ ꯃꯥꯎꯊ ꯀꯦꯟꯁꯔ ꯉꯥꯛꯊꯣꯛꯄ ꯉꯝꯃꯤ꯫ ꯂꯥꯏꯀꯣꯄꯤꯟꯅ ꯁꯤꯔꯝ ꯂꯤꯄꯤꯗ ꯑꯣꯛꯁꯤꯗꯦꯁꯟ ꯊꯣꯛꯍꯟꯗꯕ ꯃꯔꯝꯅ ꯀꯥꯔꯗꯤꯑꯣꯚꯥꯁꯀꯨꯂꯔ ꯗꯤꯖꯤꯖꯁꯤꯡ ꯉꯥꯛꯊꯣꯛꯄ ꯉꯝꯃꯤ꯫ ꯆꯥꯡ ꯅꯥꯏꯅ ꯈꯥꯃꯦꯟ ꯑꯁꯤꯟꯕ ꯆꯥꯔꯕꯗꯤ ꯏꯗ ꯌꯥꯎꯕ LDL cholesterol ꯑꯃꯁꯨꯡ ꯇ꯭ꯔꯥꯏꯒ꯭ꯂꯤꯁꯔꯥꯏꯗꯀꯤ ꯆꯥꯡ ꯍꯟꯊꯍꯜꯂꯤ꯫ ꯍꯥꯏꯔꯤꯕ ꯂꯤꯄꯤꯗꯁꯤꯡ ꯑꯁꯤ ꯆꯥꯡ ꯋꯥꯡꯅ ꯌꯥꯎꯔꯕꯗꯤ ꯊꯃꯣꯏꯒꯤ ꯂꯥꯏꯅꯥ ꯑꯣꯏꯍꯜꯂꯛꯄꯒ ꯂꯣꯏꯅꯅ ꯏ ꯎꯇꯣꯡꯗ ꯐꯦꯠ ꯑꯣꯏꯁꯤꯜꯂꯛꯅꯕꯒꯤ ꯃꯔꯝ ꯑꯣꯏꯍꯜꯂꯛꯏ꯫ ꯃꯩꯈꯨ ꯁꯤꯖꯤꯟꯅꯕ ꯃꯤꯑꯣꯏꯁꯤꯡꯅ ꯈꯥꯃꯦꯟ ꯑꯁꯤꯟꯕ ꯆꯥꯡ ꯅꯥꯏꯅ ꯆꯥꯕ ꯃꯇꯝꯗ ꯂꯪꯁ ꯀꯦꯟꯁꯔꯗꯒꯤ ꯈꯔ ꯃꯈꯩ ꯉꯥꯛꯊꯣꯛꯄ ꯉꯝꯃꯤ꯫ ꯐ꯭ꯔꯤ ꯔꯦꯗꯤꯀꯦꯜꯅ ꯃꯔꯝ ꯑꯣꯏꯔꯗꯨꯅ ꯃꯤꯑꯣꯏꯕꯒꯤ ꯃꯤꯠ ꯎꯕ ꯉꯝꯕꯒꯤ ꯃꯇꯤꯛ ꯃꯌꯥꯏ ꯇꯞꯅ ꯇꯞꯅ ꯍꯟꯊꯔꯛꯏ꯫ ꯑꯗꯨꯕꯨ ꯈꯥꯃꯦꯟ ꯑꯁꯤꯟꯕꯗ ꯌꯥꯎꯕ ꯚꯤꯇꯥꯃꯤꯟ Aꯅ ꯐ꯭ꯔꯤ ꯔꯦꯗꯤꯀꯦꯜꯁꯤꯡ ꯃꯥꯌꯣꯛꯅꯗꯨꯅ ꯃꯤꯠꯀꯤ ꯐꯤꯕꯝ ꯐꯅ ꯊꯝꯕꯒ ꯂꯣꯏꯅꯅ ꯅꯨꯃꯤꯗꯥꯡꯗ ꯃꯤꯠ ꯎꯗꯕ, ꯍꯥꯏꯕꯗꯤ ꯅꯥꯏꯠ ꯕ꯭ꯂꯥꯏꯟꯗꯅꯦꯁ ꯑꯃꯗꯤ ꯃꯦꯀ꯭ꯌꯨꯂꯔ ꯗꯤꯖꯦꯅꯔꯦꯁꯟ ꯉꯥꯛꯊꯣꯛꯄ ꯉꯝꯃꯤ꯫ ꯈꯥꯃꯦꯟ ꯑꯁꯤꯟꯕꯅ ꯈꯣꯡ ꯍꯥꯝꯕ ꯆꯥꯡ ꯅꯥꯏꯍꯟꯗꯨꯅ ꯗꯥꯏꯖꯦꯁꯇꯤꯚ ꯁꯤꯁꯇꯦꯝ ꯐꯍꯜꯂꯤ꯫ ꯍꯛꯆꯥꯡ ꯃꯅꯨꯡꯗꯒꯤ ꯑꯃꯣꯠꯄ ꯄꯨꯝꯅꯃꯛ ꯁꯦꯡꯅ ꯂꯧꯊꯣꯛꯈꯤꯕ ꯃꯔꯝꯅ ꯖꯣꯟꯇꯤꯁ ꯇꯧꯍꯟꯗꯦ꯫ ꯐꯥꯏꯕꯔ ꯃꯔꯥꯡ ꯀꯥꯏꯅ ꯌꯥꯎꯕ ꯆꯤꯟꯖꯥꯛ ꯑꯁꯤ ꯆꯥꯕ ꯃꯇꯝꯗ ꯈꯣꯡ ꯍꯥꯝꯕ ꯆꯥꯡ ꯅꯥꯏꯍꯟꯗꯨꯅ ꯗꯥꯏꯖꯦꯁꯇꯤꯚ ꯁꯤꯁꯇꯦꯝ ꯐꯍꯟꯕ ꯃꯔꯝꯅ ꯀꯣꯂꯦꯁꯇ꯭ꯔꯣꯜ ꯀꯦꯟꯁꯔ ꯇꯧꯍꯟꯗꯦ꯫ ꯅꯨꯃꯤꯠ ꯈꯨꯗꯤꯡꯒꯤ ꯈꯥꯃꯦꯟ ꯑꯁꯤꯟꯕ ꯆꯥꯔꯕꯗꯤ ꯕ꯭ꯂꯗ ꯄ꯭ꯔꯦꯁꯔ ꯋꯥꯡꯍꯟꯗꯦ꯫ ꯃꯁꯤꯒꯤ ꯃꯔꯨ ꯑꯣꯏꯕ ꯃꯔꯝꯗꯤ ꯄꯣꯇꯥꯁꯤꯌꯝ ꯃꯔꯥꯡ ꯀꯥꯏꯅ ꯌꯥꯎꯕꯅꯅꯤ꯫ ꯄꯣꯇꯥꯁꯤꯌꯝꯅ ꯏꯒꯤ ꯏꯆꯦꯜ ꯐꯒꯠꯍꯟꯗꯨꯅ ꯍꯥꯔꯠꯇ ꯑꯀꯥꯏꯕ ꯊꯣꯛꯍꯟꯗꯕ ꯃꯔꯝꯅ ꯕ꯭ꯂꯗ ꯄ꯭ꯔꯦꯁꯔ ꯋꯥꯡꯍꯟꯗꯕꯅꯤ꯫ Journal of American Medical Associationꯗ ꯐꯣꯡꯈꯤꯕ ꯁ꯭ꯇꯗꯤ ꯔꯤꯄꯣꯔꯠ ꯑꯃꯅ ꯍꯥꯏꯈꯤ ꯃꯗꯨꯗꯤ ꯇꯥꯏꯞ 2 ꯗꯥꯏꯕꯦꯇꯤꯁꯅ ꯅꯥꯔꯕ ꯃꯤꯑꯣꯏꯁꯤꯡꯅ ꯅꯨꯃꯤꯠ ꯈꯨꯗꯤꯡꯒꯤ ꯈꯥꯃꯦꯟ ꯑꯁꯤꯟꯕ ꯆꯥꯔꯕꯗꯤ ꯂꯥꯏꯅꯥ ꯑꯁꯤꯅ ꯊꯣꯛꯍꯜꯂꯛꯄ ꯑꯣꯛꯁꯤꯗꯦꯇꯤꯚ ꯁ꯭ꯇ꯭ꯔꯦꯁꯀꯤ ꯆꯥꯡ ꯍꯟꯊꯍꯜꯂꯤ꯫ ꯌꯥ, ꯁꯔꯨ, ꯁꯝ ꯑꯃꯗꯤ ꯎꯟꯁꯥꯒꯤ ꯐꯤꯕꯝ ꯐꯅ ꯊꯝꯕꯗ ꯃꯇꯦꯡ ꯄꯥꯡꯂꯤꯕ ꯈꯥꯃꯦꯟ ꯑꯁꯤꯟꯕꯅ ꯅꯨꯃꯤꯠꯀꯤ ꯃꯉꯥꯜ ꯌꯥꯎꯕ ꯑꯜꯇ꯭ꯔꯥꯚꯥꯏꯑꯣꯂꯦꯠ ꯔꯦꯗꯤꯌꯦꯁꯟꯒꯤ ꯈꯨꯗꯣꯡꯊꯤꯕꯁꯤꯡ ꯉꯥꯛꯊꯣꯛꯄ ꯉꯝꯃꯤ꯫ ꯃꯔꯝ ꯑꯗꯨꯅ ꯇꯣꯉꯥꯟ ꯇꯣꯉꯥꯟꯕ ꯑꯦꯟꯇꯤ ꯑꯦꯖꯤꯡ ꯄ꯭ꯔꯗꯛ ꯁꯦꯝꯕꯗ ꯈꯥꯃꯦꯟ ꯑꯁꯤꯟꯕꯕꯨ ꯃꯔꯨ ꯑꯣꯏꯕ ꯃꯆꯜ ꯑꯃ ꯑꯣꯏꯅ ꯁꯤꯖꯤꯟꯅꯔꯤ꯫ ꯆꯥꯡ ꯅꯥꯏꯅ ꯈꯥꯃꯦꯟ ꯑꯁꯤꯟꯕ ꯆꯥꯔꯕꯗꯤ ꯏꯁꯤꯡ ꯌꯥꯐꯝ ꯍꯧꯍꯟꯗꯦ ꯑꯃꯁꯨꯡ ꯕ꯭ꯂꯗ ꯀꯦꯟꯁꯔ ꯉꯥꯛꯊꯣꯛꯄꯗ ꯃꯇꯦꯡ ꯄꯥꯡꯏ꯫ ꯃꯁꯤꯒꯤ ꯃꯔꯨ ꯑꯣꯏꯕ ꯃꯔꯝꯗꯤ ꯈꯥꯃꯦꯟ ꯑꯁꯤꯟꯕꯗ ꯏꯁꯤꯡꯒꯤ ꯁꯔꯨꯛ ꯌꯥꯝꯅ ꯌꯥꯎꯕꯅꯅꯤ꯫ ꯏꯁꯤꯡꯒꯤ ꯆꯥꯡ ꯋꯥꯡꯅ ꯌꯥꯎꯔꯕꯅꯤꯅ ꯃꯄꯥꯟ ꯊꯣꯛꯄꯒꯤ ꯆꯥꯡ ꯅꯥꯏꯍꯜꯂꯤ꯫ ꯃꯇꯧ ꯑꯁꯨꯝꯅ ꯍꯛꯆꯥꯡ ꯃꯅꯨꯡꯗꯒꯤ ꯑꯃꯣꯠꯄ, ꯑꯍꯦꯟꯕ ꯌꯨꯔꯤꯛ ꯑꯦꯁꯤꯗ, ꯊꯨꯝ, ꯐꯦꯠ ꯑꯃꯗꯤ ꯏꯁꯤꯡꯒꯤ ꯁꯔꯨꯛ ꯂꯧꯊꯣꯛꯈꯤ꯫ ꯃꯔꯝ ꯑꯗꯨꯅ ꯒꯣꯜ ꯕ꯭ꯂꯦꯗꯔꯗꯁꯨ ꯅꯨꯡ ꯂꯩꯍꯟꯗꯦ꯫ ꯀꯥꯟꯅꯕ ꯍꯦꯟꯅ ꯐꯪꯅꯕꯒꯤꯗꯃꯛ ꯈꯥꯃꯦꯟ ꯑꯁꯤꯟꯕ ꯆꯥꯕ ꯃꯇꯝꯗ ꯍꯤꯡꯅ ꯆꯥꯕꯒꯤ ꯃꯍꯨꯠꯇ ꯊꯣꯡꯂꯒ ꯆꯥꯒꯗꯕꯅꯤ ꯍꯥꯏꯅ ꯍꯥꯔꯕꯔꯗ ꯃꯦꯗꯤꯀꯦꯜ ꯁ꯭ꯀꯨꯜꯒꯤ ꯔꯤꯄꯣꯔꯠ ꯑꯃꯅ ꯐꯣꯡꯗꯣꯛꯈꯤ꯫ ꯍꯛꯆꯥꯡ ꯈꯔ ꯆꯣꯛꯊꯕ ꯍꯥꯏꯕꯁꯤ ꯁꯣꯏꯗ꯭ꯔꯕꯅꯤ꯫ ꯑꯗꯨꯕꯨ ꯍꯨꯃꯥꯡꯅ ꯆꯣꯠꯂꯤꯕ ꯐꯤꯔꯣꯜꯁꯤꯡ ꯑꯗꯨ ꯍꯣꯡꯗꯣꯛꯇꯅ ꯂꯩꯕ ꯍꯥꯏꯕꯁꯤ ꯑꯐꯕ ꯊꯕꯛ ꯅꯠꯇꯦ꯫ ꯁꯥꯖꯦꯜ ꯇꯧꯔꯨꯔꯕ ꯃꯇꯨꯡꯗ ꯐꯤꯔꯣꯜꯗ ꯄꯛꯄ ꯍꯨꯃꯥꯡ ꯑꯗꯨꯗ ꯕꯦꯛꯇꯦꯔꯤꯌꯥ ꯌꯥꯎꯏ꯫ ꯃꯈꯣꯏꯅ ꯃꯆꯥ ꯄꯣꯛꯂꯛꯇꯨꯅ ꯂꯝꯖꯦꯜ ꯁꯥꯡꯅ ꯆꯦꯜꯂꯨꯔꯕ ꯃꯇꯨꯡꯗ ꯇꯧꯔꯣꯏꯗꯕ ꯊꯧꯑꯣꯡꯁꯤꯡ꯫ ꯂꯝꯖꯦꯜ ꯁꯥꯡꯅ ꯆꯦꯜꯂꯨꯕ ꯍꯥꯏꯕꯁꯤ ꯌꯥꯝꯅ ꯑꯐꯕ ꯁꯥꯖꯦꯜ ꯑꯃꯅꯤ꯫ ꯑꯩꯈꯣꯏꯅ ꯅꯨꯡꯇꯤꯒꯤ ꯂꯝꯖꯦꯜ ꯆꯦꯜꯂꯨꯔꯕ ꯃꯇꯨꯡꯗ ꯑꯦꯗ꯭ꯔꯦꯅꯦꯂꯤꯟꯒꯤ ꯆꯥꯡ ꯋꯥꯡꯈꯠꯂꯛꯄ ꯑꯃꯗꯤ ꯃꯗꯨꯗ ꯐꯥꯎꯕ ꯏꯅꯔꯖꯤ ꯑꯗꯨ ꯆꯥꯡꯗꯝꯅꯤꯡꯉꯥꯏ ꯂꯩꯇꯦ ꯑꯃꯗꯤ ꯏꯁꯥꯅ ꯅꯣꯡꯃꯗꯨꯃ ꯌꯥꯝꯅ ꯆꯨꯝꯅ ꯁꯤꯖꯤꯟꯅꯔꯦ ꯍꯥꯏꯕꯒꯤ ꯏꯊꯤꯜ ꯑꯃ ꯐꯥꯎꯍꯜꯂꯤ꯫ ꯑꯗꯨꯕꯨ ꯂꯝꯖꯦꯜ ꯆꯦꯜꯂꯨꯔꯕ ꯃꯇꯨꯡꯗ ꯑꯩꯈꯣꯏꯅ ꯀꯔꯤ ꯇꯧꯒꯗꯒꯦ? ꯌꯨꯝꯗ ꯍꯟꯕ, ꯏꯔꯨꯖꯊꯣꯛꯄ, ꯑꯗꯨꯗꯒꯤ ꯊꯕꯛ ꯆꯤꯜꯂꯕ ꯑꯩꯈꯣꯏꯒꯤ ꯅꯨꯡꯇꯤꯒꯤ ꯄꯨꯟꯁꯤ ꯑꯗꯨꯗ ꯃꯈꯥ ꯑꯗꯨꯝ ꯆꯠꯊꯈꯤꯕ꯫ ꯃꯁꯤ ꯅꯠꯇꯕꯔꯥ? ꯑꯩꯈꯣꯏ ꯈꯨꯗꯤꯡꯃꯛ ꯄꯨꯟꯁꯤꯒꯤ ꯊꯧꯗꯥꯡꯁꯤꯡ ꯄꯥꯡꯊꯣꯛꯅꯕ ꯍꯣꯠꯅꯕꯗ ꯏꯊꯧ ꯆꯤꯟꯅꯔꯕꯁꯨ, ꯑꯃꯗꯤ ꯊꯕꯛꯀꯤ ꯃꯇꯨꯡ ꯏꯟꯅ ꯅꯣꯡꯃꯗꯨꯗ ꯇꯧꯒꯗꯕ ꯊꯕꯛ ꯊꯧꯔꯝꯁꯤꯡꯒꯤ ꯄꯔꯝ ꯌꯥꯠꯂꯕꯁꯨ, ꯑꯀꯟꯕ ꯆꯥꯡꯗ ꯂꯝꯖꯦꯜ ꯆꯦꯜꯂꯨꯔꯕ ꯃꯇꯨꯡꯗ ꯑꯀꯛꯅꯕ ꯊꯕꯛ ꯊꯧꯔꯝ ꯈꯔ ꯇꯧꯕꯅ ꯁꯥꯖꯦꯜ ꯇꯧꯔꯨꯔꯤꯕ ꯑꯗꯨꯒꯤ ꯃꯍꯩ ꯑꯗꯨ ꯃꯥꯡꯍꯟꯕ ꯉꯝꯃꯤ꯫ ꯑꯁꯤꯒꯨꯝꯕ ꯂꯝꯖꯦꯜ ꯆꯦꯜꯂꯨꯔꯕ ꯃꯇꯨꯡꯗ ꯇꯧꯔꯣꯏꯗꯕ ꯑꯀꯛꯅꯕ ꯊꯕꯛ ꯊꯧꯔꯝꯁꯤꯡꯗꯨꯒꯤ ꯃꯅꯨꯡꯗ ꯈꯔ ꯈꯪꯃꯤꯟꯅꯁꯤ꯫ ꯑꯍꯥꯟꯕꯗ, ꯑꯆꯥ ꯑꯊꯛꯁꯤꯡ ꯆꯥꯁꯤꯟ ꯊꯛꯆꯤꯟꯗꯕ ꯅꯠꯇ꯭ꯔꯒ ꯏꯁꯤꯡ ꯊꯛꯆꯤꯟꯗꯕ꯫ ꯃꯈꯜ ꯑꯃ ꯍꯦꯛꯇꯒꯤ ꯐꯤꯖꯤꯀꯦꯜ ꯑꯦꯛꯇꯤꯚꯤꯇꯤ ꯇꯧꯕꯒꯤ ꯕꯦꯁꯤꯛ ꯔꯨꯜꯗꯤ ꯁꯥꯖꯦꯜ ꯇꯧꯗ꯭ꯔꯤꯉꯩ ꯃꯃꯥꯡꯗ ꯑꯃꯗꯤ ꯃꯇꯨꯡꯗ ꯑꯆꯥ ꯑꯊꯛꯁꯤꯡ ꯆꯥꯁꯤꯟ ꯊꯛꯆꯤꯟꯕ ꯑꯃꯗꯤ ꯏꯁꯤꯡ ꯊꯛꯆꯤꯟꯕ ꯍꯥꯏꯕꯁꯤꯅꯤ꯫ ꯍꯥꯏꯔꯤꯕ ꯃꯔꯨ ꯑꯣꯏꯕ ꯁ꯭ꯇꯦꯞ ꯑꯁꯤ ꯆꯤꯠꯊꯍꯧꯕꯅ ꯑꯩꯈꯣꯏꯅ ꯇꯧꯖꯔꯨꯔꯤꯕ ꯁꯥꯖꯦꯜ ꯑꯗꯨꯒꯤ ꯀꯥꯟꯅꯕ ꯍꯟꯊꯍꯜꯂꯤ꯫ ꯍꯛꯆꯥꯡ ꯁꯥꯖꯦꯜ ꯇꯧꯔꯨꯔꯕ ꯃꯇꯨꯡꯗ ꯑꯩꯈꯣꯏꯒꯤ ꯍꯛꯆꯥꯡꯒꯤ ꯏꯅꯔꯖꯤ ꯁꯤꯖꯤꯟꯅꯊꯣꯛꯈꯤꯗꯨꯅ ꯃꯌꯦꯡ ꯇꯥꯊꯔꯛꯏ ꯑꯃꯗꯤ ꯍꯨꯃꯥꯡ ꯊꯣꯛꯄꯅ ꯍꯛꯆꯥꯡꯒꯤ ꯃꯍꯤꯒꯤ ꯁꯔꯨꯛ ꯃꯥꯡꯍꯜꯂꯤ꯫ ꯃꯆꯤ ꯑꯣꯏꯕ ꯆꯥꯛꯂꯦꯟ ꯑꯃ ꯆꯥꯕ ꯑꯃꯗꯤ ꯏꯁꯤꯡ ꯊꯛꯄꯅ ꯂꯝꯖꯦꯜ ꯆꯦꯟꯕ ꯃꯇꯝꯗ ꯑꯀꯥꯏ ꯑꯇꯣꯏ ꯌꯥꯎꯔꯨꯔꯕ ꯃꯁꯜꯁꯤꯡ ꯑꯃꯨꯛ ꯍꯟꯅ ꯁꯥꯒꯠꯄꯗ ꯃꯇꯦꯡ ꯄꯥꯡꯏ ꯑꯃꯗꯤ ꯏꯅꯔꯖꯤ ꯑꯃꯨꯛ ꯍꯥꯞꯀꯠꯂꯛꯏ꯫ ꯁꯥꯖꯦꯜ ꯇꯧꯕ ꯂꯣꯏꯔꯕ ꯃꯇꯨꯡꯗ ꯃꯤꯅꯤꯠ 20ꯗꯒꯤ 30 ꯐꯥꯎꯕꯒꯤ ꯃꯅꯨꯡꯗ ꯆꯥꯍꯧꯕꯅ ꯈ꯭ꯋꯥꯏꯗꯒꯤ ꯐꯩ꯫ ꯍꯦꯟꯖꯤꯟꯅ ꯆꯥꯁꯤꯟꯕꯅ ꯍꯣꯠꯅꯖꯔꯨꯔꯤꯕꯁꯤꯡ ꯑꯗꯨ ꯃꯥꯡꯍꯟꯕ ꯉꯝꯕ ꯃꯔꯝꯅ ꯃꯁꯤ ꯇꯧꯔꯣꯏꯗꯕꯅꯤ꯫ ꯑꯅꯤꯁꯨꯕꯗ, ꯍꯦꯛꯇ ꯍꯤꯞꯆꯤꯟꯕ꯫ ꯂꯝꯖꯦꯜ ꯆꯦꯟꯕ ꯍꯥꯏꯕꯁꯤ ꯃꯤꯍꯨꯜ ꯆꯣꯡꯕꯒꯤ ꯆꯥꯡ ꯋꯥꯡꯈꯠꯍꯟꯕ ꯑꯃꯗꯤ ꯅꯤꯡꯁꯥ ꯆꯥꯎꯅ ꯆꯥꯎꯅ ꯍꯣꯟꯍꯟꯕ ꯑꯋꯥꯕ ꯊꯕꯛ ꯑꯃꯅꯤ꯫ ꯃꯤꯍꯨꯜ ꯌꯥꯡꯅ ꯆꯣꯡꯕ ꯑꯃꯁꯨꯡ ꯅꯤꯡꯁꯥ ꯆꯥꯎꯅ ꯆꯥꯎꯅ ꯍꯣꯟꯕ ꯐꯅꯕ ꯂꯝꯖꯦꯜ ꯁꯥꯡꯅ ꯆꯦꯜꯂꯨꯔꯕ ꯃꯇꯨꯡꯗ ꯄꯣꯊꯥꯕ ꯍꯥꯏꯕꯁꯤ ꯃꯔꯨ ꯑꯣꯏ꯫ ꯑꯗꯨꯕꯨ ꯀꯥꯡꯂꯣꯟ ꯆꯨꯝꯅ ꯄꯣꯊꯥꯒꯗꯕꯅꯤ꯫ ꯂꯝꯖꯦꯜ ꯆꯦꯜꯂꯨꯕ ꯍꯦꯛ ꯍꯜꯂꯛꯄꯒ ꯍꯤꯞꯆꯤꯟꯕꯅ ꯅꯠꯇ꯭ꯔꯒ ꯄꯣꯞ ꯇꯥꯗꯨꯅ ꯐꯝꯖꯤꯟꯕꯅ ꯁꯥꯖꯦꯜ ꯇꯧꯗꯨꯅ ꯍꯣꯠꯅꯖꯔꯨꯔꯤꯕ ꯑꯗꯨ ꯀꯥꯟꯅꯕ ꯑꯗꯨ ꯃꯥꯡꯍꯜꯂꯤ꯫ ꯃꯐꯝ ꯑꯃꯗ ꯐꯝꯖꯤꯟꯗꯨꯅ ꯅꯠꯇ꯭ꯔꯒ ꯀꯔꯤꯃꯠꯇ ꯂꯦꯡꯗꯅ ꯂꯩꯕꯒꯤ ꯃꯍꯨꯠꯇ ꯀꯌꯥ ꯀꯟꯗꯕ ꯊꯕꯛ ꯊꯧꯔꯝꯁꯤꯡꯗ ꯄꯨꯛꯅꯤꯡ ꯆꯪꯒꯗꯕꯅꯤ꯫ ꯊꯕꯛ ꯊꯧꯔꯝ ꯈꯔ ꯇꯧꯕꯅ ꯍꯛꯆꯥꯡꯗ ꯏꯒꯤ ꯏꯆꯦꯜ ꯂꯩꯍꯟꯗꯨꯅ ꯑꯋꯥꯕ ꯊꯨꯅ ꯐꯒꯠꯍꯜꯂꯛꯄꯗ ꯃꯇꯦꯡ ꯄꯥꯡꯏ꯫ ꯑꯍꯨꯝꯁꯨꯕꯗ, ꯐꯤꯔꯣꯜ ꯍꯣꯡꯗꯣꯛꯇꯅ ꯂꯩꯕ꯫ ꯂꯝꯖꯦꯜ ꯆꯦꯜꯂꯨꯔꯕ ꯃꯇꯨꯡꯗ ꯍꯛꯆꯥꯡ ꯈꯔ ꯆꯣꯛꯊꯕ ꯍꯥꯏꯕꯁꯤ ꯁꯣꯏꯗ꯭ꯔꯕꯅꯤ꯫ ꯑꯗꯨꯕꯨ ꯍꯨꯃꯥꯡꯅ ꯆꯣꯠꯂꯤꯕ ꯐꯤꯔꯣꯜꯁꯤꯡ ꯑꯗꯨ ꯍꯣꯡꯗꯣꯛꯇꯅ ꯂꯩꯕ ꯍꯥꯏꯕꯁꯤ ꯑꯐꯕ ꯊꯕꯛ ꯅꯠꯇꯦ꯫ ꯁꯥꯖꯦꯜ ꯇꯧꯔꯨꯔꯕ ꯃꯇꯨꯡꯗ ꯐꯤꯔꯣꯜꯗ ꯄꯛꯄ ꯍꯨꯃꯥꯡ ꯑꯗꯨꯗ ꯕꯦꯛꯇꯦꯔꯤꯌꯥ ꯌꯥꯎꯏ꯫ ꯃꯈꯣꯏꯅ ꯃꯆꯥ ꯄꯣꯛꯂꯛꯇꯨꯅ ꯎꯟꯁꯥꯗ ꯈꯨꯗꯣꯡꯆꯥꯗꯕ ꯊꯣꯛꯍꯟꯕ ꯉꯝꯃꯤ꯫ ꯍꯨꯃꯥꯡꯅ ꯆꯣꯠꯂꯤꯕ ꯐꯤꯔꯣꯜꯁꯤꯡ ꯑꯗꯨ ꯀꯨꯏꯅ ꯂꯤꯠꯄ ꯁꯦꯠꯄ ꯇꯧꯔꯕꯗꯤ ꯂꯣꯛ ꯊꯨꯡꯍꯟꯕ ꯌꯥꯏ꯫ ꯃꯔꯝ ꯑꯗꯨꯅ ꯌꯨꯝ ꯍꯦꯛ ꯌꯧꯕꯒ ꯐꯤꯔꯣꯜꯁꯤꯡ ꯑꯗꯨ ꯁꯨꯗꯣꯛꯈꯤꯅꯕ ꯍꯣꯠꯅꯒꯗꯕꯅꯤ꯫ ꯍꯨꯃꯥꯡ ꯀꯥ ꯍꯦꯟꯅ ꯁꯧꯗ꯭ꯔꯕꯁꯨ ꯆꯣꯠꯂꯤ ꯆꯣꯠꯂꯤ ꯇꯧꯕ ꯐꯤꯔꯣꯜ ꯍꯥꯏꯕꯁꯤ ꯕꯦꯛꯇꯦꯔꯤꯌꯥ ꯃꯆꯥ ꯄꯣꯛꯅꯕꯒꯤꯗꯃꯛꯇꯗꯤ ꯈ꯭ꯋꯥꯏꯗꯒꯤ ꯐꯕ ꯃꯐꯝꯅꯤ꯫ ꯈꯨꯗꯛꯇ ꯏꯔꯨ ꯂꯨꯖꯗ꯭ꯔꯕ ꯐꯥꯎꯕꯗ ꯐꯤꯔꯣꯜꯗꯤ ꯍꯣꯡꯒꯗꯕꯅꯤ꯫ ꯃꯔꯤꯁꯨꯕꯗ, ꯑꯀꯟꯕ ꯊꯕꯛ ꯏꯪꯈꯥꯡꯁꯤꯡ ꯇꯧꯔꯣꯏꯗꯕꯅꯤ꯫ ꯃꯤꯑꯣꯏ ꯑꯃꯒꯤ ꯅꯣꯡꯃꯒꯤ ꯇꯧꯒꯗꯕ ꯊꯕꯛ ꯊꯧꯔꯝꯁꯤꯡ ꯀꯌꯥꯃꯔꯨꯝ ꯂꯩꯔꯝꯕ ꯌꯥꯏ, ꯑꯃꯗꯤ ꯊꯕꯛ ꯊꯧꯔꯝꯁꯤꯡ ꯑꯗꯨꯒꯤ ꯃꯇꯨꯡ ꯏꯟꯅ ꯅꯨꯃꯤꯠꯇꯨꯃꯒꯤ ꯄꯣꯔꯝ ꯌꯥꯠꯂꯝꯕ ꯌꯥꯏ꯫ ꯑꯗꯨꯕꯨ ꯊꯕꯛ ꯊꯧꯔꯝꯁꯤꯡ ꯑꯗꯨꯒꯤ ꯃꯅꯨꯡꯗ ꯑꯔꯨꯝꯕ ꯄꯣꯠ-ꯆꯩ ꯊꯥꯡꯕꯅꯆꯤꯡꯕ ꯑꯀꯟꯕ ꯊꯕꯛꯁꯤꯡ ꯌꯥꯎꯔꯕꯗꯤ ꯃꯗꯨ ꯉꯥꯏꯍꯥꯛꯇꯪ ꯂꯩꯔꯒ ꯇꯧꯒꯗꯕꯅꯤ꯫ ꯏꯅꯔꯖꯤ ꯌꯥꯝꯅ ꯃꯊꯧ ꯇꯥꯕ ꯃꯈꯜ ꯑꯃ ꯍꯦꯛꯇꯒꯤ ꯑꯀꯟꯕ ꯊꯕꯛ ꯏꯪꯈꯥꯡꯁꯤꯡ ꯇꯧꯕꯅ ꯍꯛꯆꯥꯡꯕꯨ ꯍꯦꯟꯅ ꯆꯣꯛꯊꯍꯟꯒꯅꯤ ꯑꯃꯗꯤ ꯄꯣꯊꯥꯅꯕꯒꯤꯗꯃꯛ ꯃꯇꯝ ꯈꯔ ꯃꯊꯧ ꯇꯥꯏ꯫ ꯑꯀꯟꯕ ꯑꯔꯨꯝꯕ ꯊꯕꯛ ꯏꯪꯈꯥꯡꯁꯤꯡ ꯇꯧꯕꯅ ꯃꯁꯜꯁꯤꯡ ꯑꯗꯨꯕꯨ ꯁ꯭ꯇ꯭ꯔꯦꯁ ꯇꯧꯍꯟꯕ ꯉꯝꯃꯤ ꯑꯃꯗꯤ ꯍꯦꯟꯅ ꯆꯣꯛꯊꯍꯜꯂꯤ꯫ ꯃꯉꯥꯁꯨꯕꯗ, ꯏꯁꯤꯡ ꯑꯁꯥꯕꯅ ꯏꯔꯨꯖꯕ꯫ ꯍꯛꯆꯥꯡ ꯁꯥꯖꯦꯜ ꯁꯥꯡꯅ ꯇꯧꯔꯨꯔꯕ ꯃꯇꯨꯡꯗ ꯏꯁꯤꯡ ꯑꯁꯥꯕꯅ ꯏꯔꯨꯖꯕ ꯍꯥꯏꯕꯁꯤ ꯑꯐꯕ ꯊꯧꯑꯣꯡ ꯑꯃ ꯑꯣꯏꯗꯕ ꯌꯥꯏ꯫ ꯃꯁꯤ ꯍꯦꯛ ꯇꯧꯕꯗꯗꯤ ꯆꯤꯛꯄ ꯅꯥꯕ ꯇꯧꯔꯤꯕ ꯃꯁꯜꯁꯤꯡ ꯑꯗꯨ ꯄꯣꯊꯥꯍꯟꯕꯒꯤ ꯑꯐꯕ ꯄꯥꯝꯕꯩ ꯑꯃ ꯑꯣꯏꯅ ꯈꯟꯕ ꯌꯥꯏ꯫ ꯑꯗꯨꯕꯨ ꯑꯁꯨꯝꯅ ꯇꯧꯕ ꯑꯁꯤꯅ ꯀꯥꯟꯅꯕ ꯊꯣꯏꯗꯣꯛꯅ ꯐꯪꯂꯣꯏ꯫ ꯇꯧꯕ ꯌꯥꯕ ꯈ꯭ꯋꯥꯏꯗꯒꯤ ꯐꯕ ꯄꯥꯝꯕꯩꯗꯤ ꯑꯥꯏꯁ ꯇ꯭ꯔꯤꯠꯃꯦꯟꯠ ꯑꯃꯁꯨꯡ ꯍꯤꯠ ꯇ꯭ꯔꯤꯠꯃꯦꯟꯠ ꯄꯥꯔꯒ ꯇꯧꯕꯅꯤ꯫ ꯑꯍꯥꯟꯕ ꯑꯍꯥꯟꯕꯗ ꯆꯤꯛꯄ ꯅꯥꯕ ꯑꯃꯗꯤ ꯄꯣꯝꯈꯠꯄꯅꯆꯤꯡꯕ ꯍꯟꯊꯍꯟꯅꯕ ꯑꯥꯏꯁ ꯄꯦꯛ ꯁꯤꯖꯤꯟꯅꯔꯕ ꯃꯇꯨꯡ ꯉꯥꯏꯍꯥꯛ ꯄꯣꯊꯥꯔꯒ ꯄꯥꯝꯂꯕꯗꯤ ꯑꯁꯥꯕ ꯏꯁꯤꯡꯅ ꯏꯔꯨꯖꯕ ꯌꯥꯏ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯄꯤꯕ ꯍꯛꯁꯦꯜꯒꯤ ꯑꯣꯏꯕ ꯀꯥꯟꯅꯕꯁꯤꯡ꯫ ꯍꯩꯖꯤꯡ ꯐꯥꯗꯨꯅ ꯃꯨꯟꯕ ꯅꯠꯇ꯭ꯔꯒ ꯁꯪꯕ, ꯀꯟꯕ ꯊꯣꯠꯄ ꯊꯣꯏꯗꯣꯛꯅ ꯈꯦꯠꯅꯕ ꯂꯩꯇꯦ꯫ ꯄꯨꯡꯗꯣꯟ ꯍꯥꯏꯕ ꯎꯍꯩ ꯑꯁꯤ ꯆꯥꯕꯗ ꯊꯨꯝꯕ ꯑꯃꯁꯨꯡ ꯑꯍꯥꯎꯕ ꯍꯩꯅꯤ꯫ ꯄꯨꯡꯗꯣꯟ ꯄꯥꯝꯖꯕ ꯃꯤꯑꯣꯏ ꯑꯃꯅ ꯃꯔꯨ ꯑꯣꯏꯅ ꯃꯗꯨꯗ ꯌꯥꯎꯔꯤꯕ ꯃꯁꯤꯡ ꯌꯥꯝꯂꯕ ꯍꯛꯁꯦꯜꯒꯤ ꯑꯣꯏꯕ ꯀꯥꯟꯅꯕꯁꯤꯡ ꯑꯁꯤꯅ ꯃꯔꯝ ꯑꯣꯏꯔꯒ ꯍꯩ ꯑꯁꯤꯕꯨ ꯅꯨꯃꯤꯠ ꯈꯨꯗꯤꯡꯒꯤ ꯆꯥꯕꯗ ꯊꯣꯏꯗꯣꯛꯅ ꯆꯥꯅꯤꯡꯂꯛꯇꯕ ꯇꯧꯔꯣꯏ꯫ ꯑꯗꯨꯕꯨ ꯅꯨꯄꯤ ꯑꯃꯅ ꯃꯤꯔꯣꯜꯂꯤꯉꯩ ꯃꯅꯨꯡꯗ ꯏꯁꯥꯅ ꯄꯥꯝꯖꯕ ꯎꯍꯩ ꯆꯥꯕ ꯌꯥꯕꯔꯥ ꯌꯥꯗꯕꯔꯥ ꯍꯥꯏꯕꯁꯤ ꯈꯪꯗꯕ ꯌꯥꯏ꯫ ꯃꯔꯝꯗꯤ ꯍꯥꯏꯔꯤꯕ ꯃꯇꯝ ꯑꯁꯤꯗ ꯃꯤꯌꯥꯝꯅ ꯆꯥꯕꯗ ꯁꯣꯛꯇꯦ, ꯈꯨꯗꯣꯡ ꯊꯤꯅꯤꯡꯉꯥꯏ ꯑꯣꯏꯗꯦ ꯍꯥꯏꯅ ꯂꯧꯅꯕ ꯆꯤꯟꯖꯥꯛ ꯈꯛꯇꯃꯛ ꯆꯥꯗꯨꯅ ꯌꯥꯝꯅ ꯆꯦꯛꯁꯤꯟꯕ ꯃꯇꯝ ꯑꯃꯅꯤ꯫ ꯃꯔꯝ ꯑꯗꯨꯅ ꯄꯨꯡꯗꯣꯟ ꯑꯁꯤ ꯃꯤꯔꯣꯜꯂꯤꯉꯩ ꯃꯅꯨꯡꯗ ꯆꯥꯕ ꯌꯥꯕ ꯆꯤꯟꯖꯥꯛꯀꯤ ꯃꯅꯨꯡꯗ ꯆꯟꯕꯔꯥ ꯍꯥꯏꯕꯗꯨ ꯃꯤꯄꯨꯝ ꯈꯨꯗꯤꯡꯃꯛꯅ ꯈꯪꯅꯤꯡꯂꯝꯕ ꯌꯥꯏ꯫ ꯄꯨꯡꯗꯣꯟ ꯑꯁꯤ ꯃꯤꯔꯣꯜꯂꯤꯉꯩ ꯃꯅꯨꯡꯗ ꯆꯥꯒꯗꯕꯔꯥ? ꯃꯁꯤꯒꯤ ꯀꯥꯟꯅꯕꯁꯤꯡꯅ ꯀꯔꯤꯅꯣ? ꯀꯔꯝꯕ ꯃꯇꯝꯗꯅ ꯈꯨꯗꯣꯡ ꯊꯤꯅꯤꯡꯉꯥꯏ ꯑꯣꯏꯕꯒꯦ ꯑꯃꯗꯤ ꯑꯇꯣꯞꯄ ꯀꯌꯥꯅꯆꯤꯡꯕꯒꯤ ꯃꯇꯥꯡꯗ ꯈꯪꯃꯤꯟꯅꯁꯤ꯫ ꯄꯨꯡꯗꯣꯟ ꯑꯁꯤ ꯖꯦꯅꯔꯦꯜ ꯑꯣꯏꯅ ꯃꯤꯔꯣꯟꯕꯒꯤ ꯇꯥꯡꯀꯛ ꯈꯨꯗꯤꯡꯃꯛꯇ ꯆꯥꯕꯗ ꯈꯨꯗꯣꯡ ꯊꯤꯅꯤꯡꯉꯥꯏ ꯑꯣꯏꯗꯦ ꯑꯃꯗꯤ ꯍꯛꯆꯥꯡꯗ ꯀꯥꯟꯅꯩ꯫ ꯃꯁꯤ ꯃꯆꯤ ꯑꯣꯏꯕ ꯄꯣꯠꯂꯝꯁꯤꯡ ꯃꯔꯥꯡ ꯀꯥꯏꯅ ꯌꯥꯎꯏ ꯑꯃꯗꯤ ꯍꯛꯁꯦꯜꯒꯤ ꯑꯣꯏꯕ ꯀꯥꯟꯅꯕ ꯀꯌꯥꯃꯔꯨꯝ ꯄꯤ꯫ ꯇꯧꯕꯇꯕꯨ ꯍꯦꯜꯊ ꯄ꯭ꯔꯣꯕ꯭ꯂꯦꯝ ꯑꯃꯠꯇ ꯊꯦꯡꯅꯗꯅꯕ ꯑꯃꯗꯤ ꯎꯍꯩ ꯑꯁꯤꯒꯤ ꯀꯥꯟꯅꯕꯁꯤꯡ ꯈ꯭ꯋꯥꯏꯗꯒꯤ ꯃꯄꯨꯡ ꯐꯥꯅ ꯐꯪꯅꯕꯒꯤꯗꯃꯛ ꯑꯃꯨꯟꯕ ꯑꯃꯗꯤ ꯃꯀꯨ ꯈꯣꯛꯂꯕ ꯄꯨꯡꯗꯣꯟꯇꯃꯛ ꯌꯥꯝꯗꯕ ꯆꯥꯡꯗ ꯆꯥꯒꯗꯕꯅꯤ꯫ ꯄꯨꯡꯗꯣꯟ ꯑꯁꯤ ꯆꯥꯕ ꯃꯇꯝꯗ ꯆꯥꯔꯤꯕ ꯆꯥꯡ ꯑꯗꯨ ꯃꯔꯨ ꯑꯣꯏ ꯑꯃꯗꯤ ꯒ꯭ꯔꯥꯝ 100ꯗꯒꯤ 125 ꯐꯥꯎꯕ ꯂꯨꯝꯕ ꯃꯄꯨꯡ ꯐꯥꯅ ꯃꯨꯜꯂꯕ ꯄꯨꯡꯗꯣꯟ ꯃꯄꯨꯝ ꯑꯃꯗꯒꯤ ꯍꯦꯟꯅ ꯆꯥꯔꯣꯏꯗꯕꯅꯤ꯫ ꯄꯣꯠꯂꯝ ꯈꯨꯗꯤꯡꯃꯛ ꯑꯁꯤ ꯃꯟꯕ, ꯍꯥꯏꯕꯗꯤ ꯀꯥ ꯍꯦꯟꯃꯟꯕ ꯍꯥꯏꯕꯗꯨ ꯑꯣꯏꯔꯕꯗꯤ ꯐꯠꯇꯕ ꯑꯣꯏ ꯍꯥꯏꯕꯁꯤ ꯅꯤꯡꯁꯤꯡꯒꯗꯕꯅꯤ ꯑꯃꯗꯤ ꯄꯨꯛꯅꯨꯡꯗ ꯑꯉꯥꯡ ꯑꯗꯨ ꯐꯠꯇꯕ ꯃꯍꯩꯁꯤꯡ ꯐꯪꯅꯕꯒꯤꯗꯃꯛ ꯍꯦꯟꯖꯤꯟꯅ ꯆꯥꯕ ꯇꯧꯔꯣꯏꯗꯕꯅꯤ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯄꯤꯕ ꯍꯛꯁꯦꯜꯒꯤ ꯑꯣꯏꯕ ꯀꯥꯟꯅꯕꯁꯤꯡꯗꯤ, ꯑꯍꯥꯟꯕꯗ, ꯏꯝꯃ꯭ꯌꯨꯅꯤꯇꯤ ꯐꯒꯠꯍꯜꯂꯤ꯫ ꯄꯨꯡꯗꯣꯟ ꯑꯁꯤ ꯚꯤꯇꯥꯃꯤꯟ ꯁꯤ ꯃꯔꯥꯡ ꯀꯥꯏꯅ ꯌꯥꯎꯏ꯫ ꯚꯤꯇꯥꯃꯤꯟ ꯁꯤꯅ ꯍꯛꯆꯥꯡꯒꯤ ꯏꯝꯃ꯭ꯌꯨꯟ ꯁꯤꯁꯇꯦꯝ ꯃꯄꯥꯡꯒꯜ ꯀꯟꯈꯠꯍꯟꯕꯗ ꯌꯥꯝꯅ ꯃꯔꯨꯑꯣꯏꯕ ꯊꯧꯗꯥꯡ ꯑꯃ ꯂꯧꯏ꯫ ꯃꯁꯤꯅ ꯍꯛꯆꯥꯡꯒꯤ ꯃꯦꯇꯥꯕꯣꯂꯤꯖꯝ ꯑꯃꯁꯨꯡ ꯏꯝꯃ꯭ꯌꯨꯅꯤꯇꯤ ꯍꯦꯟꯒꯠꯍꯟꯗꯨꯅ ꯍꯛꯆꯥꯡꯒꯤ ꯇꯣꯉꯥꯟ ꯇꯣꯉꯥꯟꯕ ꯂꯥꯏꯅꯥ ꯇꯤꯟꯅꯥꯁꯤꯡ ꯑꯃꯁꯨꯡ ꯏꯟꯐꯦꯛꯁꯟꯁꯤꯡꯗꯒꯤ ꯉꯥꯛꯊꯣꯛꯏ꯫ ꯑꯅꯤꯁꯨꯕꯗ, ꯕ꯭ꯂꯗ ꯄ꯭ꯔꯦꯁꯔ ꯂꯦꯚꯦꯜ ꯈꯜ ꯆꯥꯅ ꯊꯝꯃꯤ꯫ ꯃꯤꯔꯣꯜꯂꯤꯉꯩ ꯃꯅꯨꯡ ꯍꯥꯏꯕꯁꯤ ꯕ꯭ꯂꯗ ꯄ꯭ꯔꯦꯁꯔ ꯂꯦꯚꯦꯜ ꯋꯥꯡꯒꯟꯕ ꯌꯥꯏ꯫ ꯄꯨꯡꯗꯣꯟꯅ ꯕ꯭ꯂꯗ ꯄ꯭ꯔꯦꯁꯔ ꯂꯦꯚꯦꯜ ꯀꯟꯇ꯭ꯔꯣꯜ ꯇꯧꯗꯨꯅ ꯊꯝꯕꯗ ꯃꯇꯦꯡ ꯄꯥꯡꯏ ꯑꯃꯗꯤ ꯑꯉꯥꯡ ꯀꯥꯏꯕ ꯑꯃꯁꯨꯡ ꯊꯥ ꯁꯨꯗꯅ ꯄꯣꯛꯄꯒꯤ ꯔꯤꯁꯛ ꯂꯩꯍꯟꯗꯕꯁꯨ ꯃꯇꯦꯡ ꯄꯥꯡꯏ꯫ ꯄꯨꯡꯗꯣꯟ ꯑꯁꯤ ꯄꯣꯇꯥꯁꯤꯌꯝ ꯃꯔꯥꯡ ꯀꯥꯏꯅ ꯌꯥꯎꯕꯅ ꯕ꯭ꯂꯗ ꯄ꯭ꯔꯦꯁꯔ ꯆꯥꯡ ꯆꯥꯅ ꯃꯦꯟꯇꯦꯟ ꯇꯧꯗꯨꯅ ꯊꯝꯕꯗ ꯃꯇꯦꯡ ꯄꯥꯡꯏ ꯑꯃꯗꯤ ꯋꯥꯡꯈꯠꯂꯛꯀꯗꯕꯗꯒꯤ ꯉꯥꯛꯊꯣꯛꯏ꯫ ꯑꯍꯨꯝꯁꯨꯕꯗ, ꯕ꯭ꯂꯗ ꯁꯨꯒꯔ ꯂꯦꯚꯦꯜ ꯔꯦꯒꯨꯂꯦꯠ ꯇꯧꯏ꯫ ꯖꯦꯁꯇꯦꯁꯅꯦꯜ ꯗꯥꯏꯕꯦꯇꯤꯁ ꯍꯥꯏꯕ ꯑꯁꯤ ꯅꯨꯄꯤꯁꯤꯡꯅ ꯃꯤꯔꯣꯜꯂꯤꯉꯩ ꯃꯅꯨꯡꯗ, ꯍꯥꯏꯕꯗꯤ ꯃꯔꯨꯑꯣꯏꯅ ꯆꯌꯣꯜ 24 ꯁꯨꯕ ꯃꯇꯝꯗ ꯈ꯭ꯋꯥꯏꯗꯒꯤ ꯍꯦꯟꯅ ꯃꯥꯌꯣꯛꯅꯕ ꯃꯦꯗꯤꯀꯦꯜ ꯀꯟꯗꯤꯁꯟꯁꯤꯡꯒꯤ ꯃꯅꯨꯡꯗ ꯑꯃꯅꯤ꯫ ꯄꯨꯡꯗꯣꯟꯗ ꯐꯥꯏꯕꯔꯒꯤ ꯆꯥꯡ ꯋꯥꯡꯅ ꯌꯥꯎꯕꯅ ꯑꯃꯗꯤ ꯀꯝꯄ꯭ꯂꯦꯛꯁ ꯀꯥꯔꯕꯣꯍꯥꯏꯗ꯭ꯔꯦꯠꯁꯤꯡ ꯌꯥꯎꯕꯅ ꯖꯦꯁꯇꯦꯁꯅꯦꯜ ꯗꯥꯏꯕꯦꯇꯤꯁꯄꯨ ꯀꯟꯇ꯭ꯔꯣꯜ ꯇꯧꯗꯨꯅ ꯊꯝꯗꯨꯅ ꯕ꯭ꯂꯗ ꯁꯨꯒꯔ ꯂꯦꯚꯦꯜ ꯆꯥꯡ ꯆꯥꯅ ꯊꯝꯕ ꯉꯝꯃꯤ꯫ ꯃꯉꯥꯁꯨꯕꯗ, ꯈꯣꯡ ꯍꯥꯝꯕ ꯌꯥꯗꯕ ꯑꯃꯗꯤ ꯍꯦꯃꯣꯔꯣꯏꯗꯇꯒꯤ ꯉꯥꯛꯊꯣꯛꯏ꯫ ꯈꯣꯡ ꯍꯥꯝꯕ ꯌꯥꯗꯕ ꯑꯃꯁꯨꯡ ꯍꯦꯃꯣꯔꯣꯏꯗ, ꯍꯥꯏꯕꯗꯤ ꯑꯃꯥꯡꯊꯣꯡꯒꯤ ꯁꯤꯡꯂꯤꯁꯤꯡꯗ ꯄꯣꯝꯊꯣꯛꯄ ꯍꯥꯏꯔꯤꯕ ꯑꯁꯤ ꯁ꯭ꯂꯣ ꯍꯣꯔꯃꯣꯟꯁꯤꯡꯅ ꯃꯔꯝ ꯑꯣꯏꯔꯒ ꯃꯤꯔꯣꯟꯕꯤ ꯅꯨꯄꯤꯁꯤꯡꯅ ꯊꯦꯡꯅꯕ ꯏꯁꯨꯁꯤꯡꯒꯤ ꯃꯅꯨꯡꯗ ꯑꯃꯅꯤ꯫ ꯄꯨꯡꯗꯣꯟꯗ ꯐꯥꯏꯕꯔ ꯃꯔꯥꯡ ꯀꯥꯏꯅ ꯌꯥꯎꯕꯅ ꯍꯥꯏꯔꯤꯕ ꯈꯨꯗꯣꯡꯆꯥꯗꯕꯁꯤꯡ ꯑꯁꯤꯗꯒꯤ ꯉꯥꯛꯊꯣꯛꯄꯗ ꯌꯥꯝꯅ ꯃꯔꯨꯑꯣꯏꯕ ꯊꯧꯗꯥꯡ ꯑꯃ ꯂꯧꯏ꯫ ꯄꯨꯡꯗꯣꯟꯗ ꯌꯥꯎꯕ ꯆꯥꯡ ꯋꯥꯡꯂꯕ ꯐꯥꯏꯕꯔ ꯑꯁꯤꯅ ꯈꯣꯡ ꯃꯇꯝ ꯆꯥꯅ ꯍꯥꯝꯗꯣꯛꯍꯟꯗꯨꯅ ꯀꯟꯁꯇꯤꯄꯦꯁꯟꯗꯒꯤ ꯉꯥꯛꯊꯣꯛꯏ꯫ ꯃꯉꯥꯁꯨꯕꯗ, ꯗꯥꯏꯖꯦꯁꯟ ꯐꯒꯠꯍꯜꯂꯤ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯗꯥꯏꯖꯦꯁꯇꯤꯚ ꯁꯤꯝꯇꯝꯁꯤꯡꯕꯨ ꯃꯁꯥ ꯐꯅ ꯊꯝꯕꯗ ꯃꯇꯦꯡ ꯄꯥꯡꯏ꯫ ꯃꯁꯤꯅ ꯗꯥꯏꯖꯦꯁꯇꯤꯚ ꯏꯁꯨꯁꯤꯡ, ꯈꯨꯗꯝ ꯑꯣꯏꯅ ꯊꯥꯖꯤꯟ ꯁꯧꯒꯠꯄ, ꯑꯣꯅꯤꯡꯕ ꯑꯃꯗꯤ ꯑꯇꯣꯞꯄ ꯀꯌꯥ ꯑꯃꯗꯒꯤ ꯉꯥꯛꯊꯣꯛꯏ꯫ ꯑꯜꯀꯂꯤꯟ ꯑꯦꯁꯤꯗꯤꯇꯤ ꯗꯦꯕꯂꯞ ꯇꯧꯕ ꯑꯃꯗꯤ ꯒꯦꯁꯇ꯭ꯔꯣꯑꯦꯁꯣꯐꯦꯖꯤꯌꯦꯜ ꯔꯤꯐ꯭ꯂꯛꯁꯀꯤ ꯔꯤꯁꯛ ꯅꯦꯝꯊꯍꯟꯕ ꯃꯔꯝꯅ ꯃꯤꯔꯣꯜꯂꯤꯉꯩ ꯃꯅꯨꯡꯗ ꯑꯜꯀꯂꯤꯟ ꯑꯣꯏꯕ ꯆꯤꯟꯖꯥꯛꯁꯤꯡ ꯆꯥꯅꯕꯒꯤꯗꯃꯛ ꯔꯦꯀꯃꯦꯟ ꯇꯧꯏ꯫ ꯄꯨꯡꯗꯣꯟ ꯑꯁꯤ ꯃꯍꯧꯁꯥꯅ ꯑꯜꯀꯥꯂꯥꯏꯟ ꯑꯣꯏꯕ ꯆꯤꯟꯖꯥꯛꯅꯤ ꯑꯃꯗꯤ ꯃꯁꯤꯅ ꯆꯈꯥꯎꯗ ꯑꯦꯁꯤꯗ ꯌꯥꯎꯕꯒꯤ ꯆꯥꯡꯕꯨ ꯕꯦꯂꯦꯟꯁ ꯇꯧꯕꯗ ꯃꯇꯦꯡ ꯄꯥꯡꯏ꯫ ꯇꯔꯨꯛꯁꯨꯕꯗ, ꯀꯦꯟꯁꯔꯒꯤ ꯔꯤꯁꯛ ꯍꯟꯊꯍꯜꯂꯤ꯫ ꯃꯤꯔꯣꯟꯕꯤ ꯅꯨꯄꯤꯁꯤꯡꯗ ꯀꯦꯟꯁꯔ ꯅꯥꯕ ꯍꯥꯏꯕꯁꯤ ꯌꯥꯝꯅ ꯇꯥꯡꯅ ꯊꯣꯛꯏ꯫ ꯃꯤꯑꯣꯏ 1000ꯒꯤ ꯃꯅꯨꯡꯗ ꯃꯤꯑꯣꯏ ꯑꯃꯈꯛꯇꯪꯗ ꯅꯥꯏ꯫ ꯑꯗꯨꯕꯨ ꯅꯥꯔꯛꯇ꯭ꯔꯤꯉꯩꯗ ꯅꯥꯗꯅꯕ ꯍꯣꯠꯅꯍꯧꯗꯨꯅ ꯉꯥꯛꯊꯣꯛꯍꯧꯕ ꯍꯥꯏꯕꯁꯤꯅ ꯅꯥꯔꯛꯂꯕ ꯃꯇꯨꯡꯗ ꯂꯥꯌꯦꯡꯕꯗꯒꯤ ꯐꯕ ꯍꯦꯜꯂꯤ꯫ ꯄꯨꯡꯗꯣꯟꯗ ꯀꯦꯟꯁꯔꯗꯒꯤ ꯉꯥꯛꯊꯣꯛꯄ ꯉꯝꯕ ꯑꯦꯟꯇꯤꯑꯣꯛꯁꯤꯗꯦꯟꯠ ꯌꯥꯎꯏ꯫ ꯄꯨꯡꯗꯣꯟ ꯑꯁꯤ ꯂꯥꯏꯀꯣꯄꯤꯟ ꯑꯃꯁꯨꯡ ꯚꯤꯇꯥꯃꯤꯟ ꯁꯤꯁꯨ ꯃꯔꯥꯡ ꯀꯥꯏꯅ ꯌꯥꯎꯏ꯫ ꯃꯁꯤꯅ ꯍꯛꯆꯥꯡꯒꯤ ꯍꯨ ꯆꯦꯟꯕ ꯄꯣꯠꯂꯝꯁꯤꯡ ꯁꯦꯡꯗꯣꯛꯄꯗ ꯃꯇꯦꯡ ꯄꯥꯡꯏ꯫ ꯇꯔꯦꯠꯁꯨꯕꯗ, ꯃꯤꯠ ꯐꯒꯠꯍꯜꯂꯤ꯫ ꯄꯨꯡꯗꯣꯟ ꯑꯁꯤ ꯚꯤꯇꯥꯃꯤꯟ ꯑꯦ ꯃꯔꯥꯡ ꯀꯥꯏꯅ ꯌꯥꯎꯏ ꯑꯃꯗꯤ ꯃꯁꯤꯅ ꯃꯤꯔꯣꯜꯂꯤꯕꯤ ꯃꯃꯥ ꯑꯃꯁꯨꯡ ꯄꯨꯛꯅꯨꯡꯒꯤ ꯃꯆꯥ ꯑꯅꯤꯃꯛꯄꯨ ꯃꯤꯠ ꯎꯔꯛꯇꯕ ꯌꯥꯕꯒꯤ ꯈꯨꯗꯣꯡꯊꯤꯕꯗꯒꯤ ꯉꯥꯛꯊꯣꯛꯏ ꯑꯃꯁꯨꯡ ꯎꯕ ꯉꯝꯕꯒꯤ ꯄꯥꯡꯒꯜꯁꯨ ꯍꯦꯟꯒꯠꯍꯜꯂꯤ꯫ ꯅꯤꯄꯥꯟꯁꯨꯕꯗ, ꯑꯉꯥꯡꯒꯤ ꯅꯔꯚ ꯁꯤꯁꯇꯦꯝ ꯀꯥꯟꯅꯍꯜꯂꯤ꯫ ꯄꯨꯡꯗꯣꯟꯗ ꯐꯣꯂꯤꯛ ꯑꯦꯁꯤꯗ ꯑꯃꯁꯨꯡ ꯚꯤꯇꯥꯃꯤꯟ B9 ꯌꯥꯎꯏ꯫ ꯃꯁꯤꯅ ꯑꯉꯥꯡꯁꯤꯡꯒꯤ ꯕ꯭ꯔꯦꯟ ꯑꯃꯁꯨꯡ ꯅꯔꯚ ꯁꯤꯁꯇꯦꯝ ꯗꯦꯕꯂꯞꯃꯦꯟꯇ ꯃꯇꯦꯡ ꯄꯥꯡꯏ꯫ ꯐꯣꯂꯤꯛ ꯑꯦꯁꯤꯗ ꯍꯥꯏꯕ ꯑꯁꯤ ꯃꯤꯔꯣꯟꯕꯤ ꯅꯨꯄꯤꯁꯤꯡꯒꯤꯗꯃꯛ ꯌꯥꯝꯅ ꯃꯔꯨꯑꯣꯏꯕ ꯚꯤꯇꯥꯃꯤꯟ ꯑꯃꯅꯤ, ꯑꯃꯗꯤ ꯁ꯭ꯄꯤꯅꯥ ꯕꯤꯐꯤꯗꯥꯒꯨꯝꯕ ꯅ꯭ꯌꯨꯔꯦꯜ ꯇ꯭ꯌꯨꯕ ꯗꯤꯐꯦꯛꯁꯤꯡꯗꯒꯤ ꯉꯥꯛꯊꯣꯛꯅꯕꯒꯤꯗꯃꯛ ꯃꯤꯔꯣꯜꯂꯤꯉꯩ ꯃꯇꯝꯒꯤ ꯇꯥꯡꯀꯛ ꯈꯨꯗꯤꯡꯃꯛꯇ ꯃꯄꯨꯡ ꯐꯥꯅ ꯃꯨꯜꯂꯕ ꯄꯨꯡꯗꯣꯟꯁꯤꯡ ꯆꯥꯅꯕ ꯑꯦꯛꯁꯄꯔꯠꯁꯤꯡꯅ ꯄꯥꯎꯇꯥꯛ ꯄꯤꯔꯤ꯫ ꯃꯥꯄꯜꯁꯨꯕꯗ, ꯃꯍꯤꯛ ꯃꯇꯥꯏꯁꯤꯡ ꯑꯃꯁꯨꯡ ꯏꯟꯐꯦꯛꯁꯟ ꯇꯧꯕꯗꯒꯤ ꯉꯥꯛꯊꯣꯛꯏ꯫ ꯄꯨꯡꯗꯣꯟ ꯑꯁꯤ ꯚꯤꯇꯥꯃꯤꯟ ꯁꯤ, ꯚꯤꯇꯥꯃꯤꯟ ꯏ, ꯀꯦꯔꯣꯇꯤꯅꯣꯏꯗꯁꯤꯡ, ꯑꯥꯏꯁꯣꯐ꯭ꯂꯦꯚꯣꯅꯣꯏꯗꯁꯤꯡ ꯑꯃꯁꯨꯡ ꯄꯣꯂꯤꯐꯤꯅꯣꯜꯁꯤꯡ ꯃꯔꯥꯡ ꯀꯥꯏꯅ ꯌꯥꯎꯏ꯫ ꯍꯥꯏꯔꯤꯕꯁꯤꯡ ꯑꯁꯤ ꯃꯈꯣꯏꯒꯤ ꯑꯦꯟꯇꯤꯑꯣꯛꯁꯤꯗꯦꯟꯠ ꯄ꯭ꯔꯣꯄꯔꯇꯤꯁꯤꯡꯒꯤꯗꯃꯛ ꯃꯁꯛ ꯈꯪꯅꯔꯤꯕꯅꯤ꯫ ꯃꯈꯣꯏꯁꯤꯡ ꯑꯁꯤꯅ ꯃꯍꯤꯛ ꯃꯇꯥꯏꯁꯤꯡ ꯑꯃꯁꯨꯡ ꯏꯟꯐꯦꯛꯁꯟꯁꯤꯡ ꯊꯦꯡꯅꯕꯗ ꯃꯇꯦꯡ ꯄꯥꯡꯗꯨꯅ ꯑꯅꯥ ꯑꯌꯦꯛ ꯌꯥꯎꯔꯛꯄ ꯌꯥꯕꯒꯤ ꯆꯥꯡ ꯍꯟꯊꯍꯜꯂꯤ꯫ 10ꯁꯨꯕꯗ, ꯄꯨꯛꯅꯤꯡ ꯋꯥꯈꯜ ꯏꯪꯊꯍꯜꯂꯤ꯫ ꯃꯤꯔꯣꯜꯂꯤꯉꯩ ꯃꯅꯨꯡꯗ ꯁ꯭ꯇ꯭ꯔꯦꯁ ꯂꯩꯕꯅ ꯀꯣꯔꯇꯤꯁꯣꯜ ꯊꯥꯗꯣꯛꯍꯜꯂꯤ꯫ ꯃꯁꯤꯅ ꯃꯤꯔꯣꯟꯕꯤ ꯅꯨꯄꯤ ꯑꯗꯨꯒꯤ ꯐꯤꯕꯝ ꯁꯣꯛꯍꯟꯕ ꯌꯥꯏ꯫ ꯄꯨꯡꯗꯣꯟ ꯍꯥꯏꯕ ꯑꯁꯤ ꯃꯦꯒꯅꯦꯁꯤꯌꯝ ꯃꯔꯥꯡ ꯀꯥꯏꯅ ꯐꯪꯐꯝ ꯑꯃꯅꯤ꯫ ꯃꯦꯒꯅꯦꯁꯤꯌꯝꯅ ꯅꯔꯚꯁꯤꯡ ꯑꯃꯁꯨꯡ ꯃꯁꯜꯁꯤꯡ ꯔꯤꯂꯦꯛꯁ ꯇꯧꯍꯜꯂꯤ꯫ ꯃꯁꯤꯅ ꯃꯔꯝ ꯑꯣꯏꯔꯒ ꯁ꯭ꯇ꯭ꯔꯦꯁ ꯍꯟꯊꯍꯟꯗꯨꯅ ꯄꯨꯛꯅꯤꯡ ꯋꯥꯈꯜ ꯏꯪꯊꯍꯜꯂꯤ꯫ 11ꯁꯨꯕꯗ, ꯕ꯭ꯂꯗ ꯀꯣꯂꯦꯁꯇ꯭ꯔꯣꯜ ꯀꯟꯇ꯭ꯔꯣꯜ ꯇꯧꯏ꯫ ꯄꯨꯡꯗꯣꯟꯗ ꯌꯥꯎꯕ ꯐꯥꯏꯕꯔ ꯑꯁꯤ ꯍꯥꯔꯠꯀꯤꯗꯃꯛ ꯑꯐꯕ ꯄꯣꯠꯂꯝꯅꯤ꯫ ꯃꯁꯤꯅ ꯀꯥꯔꯗꯤꯑꯣꯚꯥꯁꯀꯨꯂꯔ ꯗꯤꯖꯤꯖꯁꯤꯡꯒꯤ ꯔꯤꯁꯛ ꯐꯦꯛꯇꯔ ꯑꯃ ꯑꯣꯏꯔꯤꯕ ꯕ꯭ꯂꯗ ꯀꯣꯂꯦꯁꯇ꯭ꯔꯣꯜ ꯂꯦꯚꯦꯜꯁꯤꯡꯕꯨ ꯀꯟꯇ꯭ꯔꯣꯜ ꯇꯧꯕꯗ ꯃꯇꯦꯡ ꯄꯥꯡꯏ꯫ ꯐꯥꯏꯕꯔ, ꯍꯥꯏꯕꯗꯤ ꯃꯁꯤꯡ ꯃꯔꯥꯡ ꯀꯥꯏꯅ ꯆꯥꯕꯅ ꯍꯥꯏ ꯗꯦꯟꯁꯤꯇꯤ ꯂꯤꯄꯣꯄ꯭ꯔꯣꯇꯤꯟꯒꯤ ꯐꯤꯕꯝ ꯅꯤꯡꯊꯤꯅ ꯐꯒꯠꯍꯟꯕꯒ ꯂꯣꯏꯅꯅ ꯂꯣ ꯗꯦꯟꯁꯤꯇꯤ ꯂꯤꯄꯣꯄ꯭ꯔꯣꯇꯤꯟꯒꯤ ꯂꯦꯚꯦꯜꯕꯨꯅ ꯍꯟꯊꯍꯜꯂꯤ꯫ 12ꯁꯨꯕꯗ, ꯑꯦꯅꯤꯃꯤꯌꯥ ꯐꯍꯜꯂꯤ꯫ ꯍꯛꯆꯥꯡꯗ ꯑꯥꯏꯔꯟ ꯃꯊꯧ ꯇꯥꯕꯒꯤ ꯆꯥꯡ ꯑꯁꯤ ꯃꯤꯔꯣꯜꯂꯤꯉꯩ ꯃꯅꯨꯡꯗ ꯍꯦꯟꯒꯠꯂꯛꯏ, ꯑꯗꯨꯒ ꯄꯨꯡꯗꯣꯟꯗꯅ ꯍꯦꯃꯣꯒ꯭ꯂꯣꯕꯤꯟꯒꯤ ꯂꯦꯚꯦꯜ ꯆꯥꯅ ꯊꯝꯕ ꯉꯝꯕ ꯆꯥꯡꯗ ꯑꯥꯏꯔꯟ ꯃꯇꯤꯛ ꯆꯥꯅ ꯌꯥꯎꯏ꯫ 13ꯁꯨꯕꯗ, ꯚꯤꯇꯥꯃꯤꯟ B3 ꯑꯃꯁꯨꯡ B6 ꯃꯔꯥꯡ ꯀꯥꯏꯅ ꯌꯥꯎꯏ꯫ ꯄꯨꯡꯗꯣꯟ ꯑꯁꯤ ꯚꯤꯇꯥꯃꯤꯟ B3 ꯑꯃꯁꯨꯡ B6 ꯃꯔꯥꯡ ꯀꯥꯏꯅ ꯌꯥꯎꯏ꯫ ꯚꯤꯇꯥꯃꯤꯟ ꯃꯈꯜ ꯑꯅꯤ ꯑꯁꯤ ꯀꯣꯒꯅꯤꯇꯤꯚ ꯍꯦꯜꯊꯇ ꯑꯆꯧꯕ ꯊꯧꯗꯥꯡ ꯂꯧꯕ ꯃꯔꯝꯅ ꯃꯤꯔꯣꯟꯕꯤꯒꯤ ꯗꯥꯏꯠꯇ ꯌꯥꯎꯍꯟꯒꯗꯕ ꯃꯔꯨꯑꯣꯏꯕ ꯃꯆꯥꯛꯁꯤꯡꯅꯤ꯫ ꯚꯤꯇꯥꯃꯤꯟ ꯑꯅꯤ ꯑꯁꯤꯅ ꯄꯨꯛꯅꯨꯡꯒꯤ ꯑꯉꯥꯡ ꯑꯗꯨꯒꯤ ꯕ꯭ꯔꯦꯟ ꯍꯦꯜꯊꯇ ꯐꯒꯠꯍꯜꯂꯤ ꯑꯃꯗꯤ ꯃꯤꯔꯣꯟꯕꯤ ꯅꯨꯄꯤ ꯑꯗꯨꯗ ꯐꯣꯀꯁ ꯑꯃꯁꯨꯡ ꯀꯟꯁꯦꯟꯇ꯭ꯔꯦꯁꯟ ꯂꯦꯚꯦꯜꯁꯤꯡ ꯐꯒꯠꯍꯜꯂꯤ꯫ 14ꯁꯨꯕꯗ, ꯃꯣꯔꯅꯤꯡ ꯁꯤꯛꯅꯦꯁ ꯀꯟꯇ꯭ꯔꯣꯜ ꯇꯧꯏ꯫ ꯄꯨꯡꯗꯣꯟꯗ ꯌꯥꯎꯔꯤꯕ ꯚꯤꯇꯥꯃꯤꯟ C ꯑꯁꯤ ꯃꯣꯔꯅꯤꯡ ꯁꯤꯛꯅꯦꯁ ꯀꯟꯇ꯭ꯔꯣꯜ ꯇꯧꯕꯒꯤꯗꯃꯛ ꯌꯥꯝꯅ ꯐꯩ꯫ ꯑꯣꯅꯤꯡ ꯑꯣꯅꯤꯡ ꯍꯦꯛ ꯇꯧꯔꯛꯄꯒ ꯄꯨꯡꯗꯣꯟ ꯑꯃ ꯆꯥꯕꯗ ꯀꯥꯟꯅꯕ ꯐꯪꯒꯅꯤ꯫ ꯑꯗꯨꯒ ꯃꯔꯨ ꯌꯥꯎꯍꯟꯗꯅ ꯕꯇꯔ ꯃꯤꯜꯛꯀ ꯆꯥꯕꯅ ꯄꯨꯛ ꯅꯨꯡꯉꯥꯏꯍꯟꯕꯒ ꯂꯣꯏꯅꯅ ꯑꯣꯒꯗꯕꯗꯒꯤ ꯉꯥꯛꯊꯣꯛꯏ꯫ ꯍꯛꯆꯥꯡ ꯐꯅꯕꯒꯤꯗꯃꯛ ꯑꯩꯈꯣꯏꯅ ꯆꯥꯔꯤꯕ ꯄꯣꯠꯂꯝ ꯈꯨꯗꯤꯡꯃꯛ ꯀꯥ ꯍꯦꯟꯖꯤꯟꯅ ꯆꯥꯁꯤꯜꯂꯣꯏꯗꯕꯅꯤ꯫ ꯍꯥꯏꯔꯤꯕ ꯑꯁꯤꯃꯛ ꯄꯨꯡꯗꯣꯟ ꯆꯥꯕ ꯃꯇꯝꯗꯁꯨ ꯆꯞ ꯃꯥꯟꯅꯩ, ꯃꯔꯝꯗꯤ ꯃꯁꯤ ꯍꯦꯟꯖꯤꯟꯅ ꯆꯥꯁꯤꯜꯂꯕꯗꯤ ꯈꯨꯗꯣꯡꯆꯥꯗꯕ ꯊꯣꯛꯂꯛꯄ ꯌꯥꯏ꯫ ꯃꯤꯔꯣꯜꯂꯤꯉꯩ ꯃꯅꯨꯡꯗ ꯄꯨꯡꯗꯣꯟ ꯆꯥꯕꯒꯤ ꯈꯨꯗꯣꯡꯊꯤꯕꯁꯤꯡ ꯑꯃꯨꯛ ꯈꯪꯃꯤꯟꯅꯁꯤ꯫ ꯃꯤꯔꯣꯜꯂꯤꯉꯩ ꯃꯅꯨꯡꯗ ꯄꯨꯡꯗꯣꯟ ꯆꯥꯕꯒꯤ ꯑꯐꯕ ꯃꯌꯥꯝ ꯃꯔꯛ ꯑꯁꯤꯗ ꯃꯥꯡꯖꯕ ꯈꯖꯤꯛꯇꯪꯁꯨ ꯌꯥꯎꯗꯕ ꯅꯠꯇꯦ꯫ ꯑꯗꯨꯒꯨꯝꯕ ꯄꯨꯡꯗꯣꯟ ꯆꯥꯕꯒꯤ ꯀꯥꯟꯅꯗꯕ ꯏꯐꯦꯛꯁꯤꯡ ꯈꯔꯗꯤ, ꯑꯍꯥꯟꯕꯗ, ꯄꯨꯡꯗꯣꯟ ꯑꯁꯤ ꯃꯁꯤꯡꯒꯤ ꯁꯔꯨꯛ ꯃꯔꯥꯡ ꯀꯥꯏꯅ ꯌꯥꯎꯕꯅ ꯀꯥ ꯍꯦꯟꯖꯤꯟꯅ ꯆꯥꯁꯤꯜꯂꯕꯗꯤ ꯗꯥꯏꯔꯤꯌꯥ ꯇꯧꯕ ꯌꯥꯏ꯫ ꯑꯅꯤꯁꯨꯕꯗ, ꯃꯤꯔꯣꯜꯂꯤꯉꯩꯗ ꯃꯨꯟꯗꯕ ꯅꯠꯇ꯭ꯔꯒ ꯃꯨꯟꯐꯥꯠꯇꯕ ꯄꯨꯡꯗꯣꯟ ꯆꯥꯕ ꯇꯧꯔꯣꯏꯗꯕꯅꯤ, ꯃꯔꯝꯗꯤ ꯃꯗꯨꯅ ꯌꯥ ꯆꯤꯛꯄ ꯅꯥꯕ ꯅꯠꯇ꯭ꯔꯒ ꯗꯦꯟꯇꯦꯜ ꯄ꯭ꯔꯣꯕ꯭ꯂꯦꯝꯁꯤꯡ ꯊꯣꯛꯍꯜꯂꯛꯄ ꯌꯥꯏ꯫ ꯑꯍꯨꯝꯁꯨꯕꯗ, ꯆꯥꯝꯊꯣꯛꯇꯕ ꯅꯠꯇ꯭ꯔꯒ ꯃꯀꯨ ꯈꯣꯛꯇꯕ ꯄꯨꯡꯗꯣꯟꯗ ꯏꯟꯐꯦꯛꯁꯟꯁꯤꯡ ꯌꯥꯎꯕ ꯌꯥꯏ, ꯃꯗꯨꯅ ꯂꯤꯁꯇꯦꯔꯤꯑꯣꯁꯤꯁ ꯑꯃꯁꯨꯡ ꯃꯁꯤꯒ ꯃꯥꯟꯅꯕ ꯏꯟꯐꯦꯛꯁꯟꯁꯤꯡ ꯊꯣꯛꯍꯜꯂꯛꯄ ꯌꯥꯏ꯫ ꯃꯔꯤꯁꯨꯕꯗ, ꯄꯨꯡꯗꯣꯟꯒꯤ ꯃꯦꯗꯤꯀꯦꯁꯟ ꯅꯠꯇ꯭ꯔꯒ ꯁꯄ꯭ꯂꯤꯃꯦꯟꯇꯦꯜ ꯁꯣꯔꯁꯁꯤꯡ ꯑꯃꯠꯇ ꯁꯤꯖꯤꯟꯅꯔꯣꯏꯗꯕꯅꯤ꯫ ꯎꯍꯩ ꯑꯁꯤ ꯃꯍꯧꯁꯥꯒꯤ ꯑꯣꯏꯕ ꯃꯑꯣꯡꯗ ꯆꯥꯕꯅ ꯈ꯭ꯋꯥꯏꯗꯒꯤ ꯐꯩ꯫ ꯃꯉꯥꯁꯨꯕꯗ, ꯄꯨꯡꯗꯣꯟ ꯆꯥꯕ ꯃꯇꯝꯗ ꯆꯦꯛꯁꯤꯟ ꯊꯧꯔꯥꯡꯁꯤꯡ ꯂꯧꯈꯠꯂꯕꯗꯤ ꯈꯨꯗꯣꯡꯊꯤꯕꯁꯤꯡ ꯃꯥꯌꯣꯛꯅꯍꯟꯗꯕ ꯌꯥꯏ꯫ ꯃꯅꯨꯡ ꯉꯥꯡꯕ ꯄꯨꯡꯗꯣꯟꯗꯒꯤꯗꯤ ꯃꯅꯨꯡ ꯉꯧꯕ ꯄꯨꯡꯗꯣꯟꯅ ꯃꯆꯤ ꯑꯣꯏꯕ ꯍꯦꯜꯂꯤ꯫ ꯑꯗꯨꯅ ꯃꯅꯨꯡ ꯉꯧꯕ ꯄꯨꯡꯗꯣꯟ ꯆꯥꯕꯅ ꯍꯦꯟꯅ ꯀꯥꯟꯅꯕ ꯍꯦꯜꯂꯤ ꯍꯥꯏꯔꯤ꯫ ꯄꯨꯡꯗꯣꯟ ꯑꯁꯤ ꯑꯌꯨꯛꯀꯤ ꯕ꯭ꯔꯦꯛꯐꯥꯁꯇ ꯆꯥꯔꯕꯁꯨ ꯌꯥꯏ, ꯅꯠꯇ꯭ꯔꯒ ꯅꯨꯡꯊꯤꯜꯒꯤ ꯑꯆꯥꯄꯣꯠ ꯑꯣꯏꯅ ꯆꯥꯔꯕꯁꯨ ꯌꯥꯏ꯫ ꯄꯨꯡꯗꯣꯟꯗ ꯑꯦꯂꯔꯖꯤꯛ ꯑꯣꯏꯕ ꯃꯤꯑꯣꯏꯁꯤꯡꯅ ꯀꯣꯝꯂꯥ ꯑꯃꯗꯤ ꯁ꯭ꯇ꯭ꯔꯣꯕꯦꯔꯤꯒꯨꯝꯕꯁꯤꯡꯅ ꯃꯍꯨꯠ ꯁꯤꯟꯕ ꯌꯥꯏ꯫ ꯃꯤꯔꯣꯜꯂꯤꯉꯩ ꯃꯇꯝꯗ ꯑꯦꯚꯣꯀꯥꯗꯣ ꯆꯥꯕꯒꯤ ꯃꯊꯧ ꯇꯥꯕ ꯃꯔꯨꯑꯣꯏꯕ ꯃꯔꯝꯁꯤꯡ꯫ ꯑꯦꯚꯣꯀꯥꯗꯣ ꯍꯥꯏꯔꯤꯕ ꯎꯍꯩ ꯑꯁꯤ ꯅꯨꯄꯤ ꯑꯃꯁꯨꯡ ꯅꯨꯄꯥ ꯑꯅꯤꯃꯛꯀꯤ ꯑꯣꯏꯅ ꯐꯔꯇꯤꯂꯤꯇꯤ ꯐ꯭ꯔꯨꯏꯠ ꯍꯥꯏꯅ ꯈꯪꯅꯩ꯫ ꯃꯁꯤꯒꯤ ꯃꯔꯨ ꯑꯃꯇꯪ ꯄꯥꯟꯕ ꯎꯍꯩ ꯑꯁꯤ ꯄꯦꯔꯤꯀꯟꯁꯦꯞꯁꯅꯦꯜ ꯄꯦꯔꯤꯌꯗ ꯃꯅꯨꯡꯗ ꯈꯛꯇꯪ ꯆꯥꯕ ꯅꯠꯇꯅ ꯃꯤꯔꯣꯜꯂꯤꯉꯩ ꯃꯇꯝꯒꯤ ꯃꯅꯨꯡꯗꯁꯨ ꯆꯥꯅꯩ꯫ ꯕꯇꯔ ꯐ꯭ꯔꯨꯠ ꯍꯥꯏꯔꯒꯁꯨ ꯈꯪꯅꯔꯤꯕ ꯑꯦꯚꯣꯀꯥꯗꯣ ꯑꯁꯤ ꯅꯥꯁꯄꯥꯇꯤꯒꯤ ꯃꯑꯣꯡ ꯃꯥꯟꯕ ꯗꯥꯔꯛ ꯒ꯭ꯔꯤꯟ ꯃꯆꯨ ꯑꯣꯏꯕ ꯑꯃꯗꯤ ꯕꯣꯇꯥꯅꯤꯀꯦꯜ ꯑꯣꯏꯅ ꯃꯁꯤꯕꯨ ꯃꯔꯨ ꯑꯃꯈꯛꯇꯪ ꯄꯥꯟꯕ ꯕꯦꯔꯤ ꯍꯥꯏꯔꯒꯁꯨ ꯈꯪꯅꯩ꯫ ꯃꯁꯤꯒꯤ ꯃꯍꯥꯎ ꯑꯃꯁꯨꯡ ꯅ꯭ꯌꯨꯇ꯭ꯔꯤꯁꯟꯒꯤꯗꯃꯛ ꯎꯍꯩ ꯑꯁꯤ ꯁꯤꯖꯤꯟꯅꯐꯝ ꯌꯥꯝꯅ ꯄꯥꯛ ꯆꯥꯎꯏ꯫ ꯑꯗꯨꯕꯨ ꯂꯥꯛꯂꯤꯕ ꯋꯥꯍꯪꯗꯤ ꯃꯁꯤ ꯃꯤꯔꯣꯜꯂꯤꯉꯩ ꯃꯇꯝꯗ ꯆꯥꯕ ꯌꯥꯕꯔꯥ ꯍꯥꯏꯕꯁꯤꯅꯤ꯫ ꯃꯁꯤꯒꯤ ꯃꯇꯥꯡꯗ ꯑꯀꯨꯞꯄ ꯃꯔꯣꯜꯁꯤꯡ ꯈꯪꯃꯤꯟꯅꯁꯤ꯫ ꯑꯦꯚꯣꯀꯥꯗꯣ ꯑꯁꯤ ꯐꯣꯂꯦꯠ ꯑꯃꯁꯨꯡ ꯄꯣꯇꯥꯁꯤꯌꯝꯅꯆꯤꯡꯕ ꯄꯨꯛꯅꯨꯡꯒꯤ ꯑꯉꯥꯡ ꯆꯥꯎꯈꯠꯂꯛꯄ ꯑꯃꯁꯨꯡ ꯗꯦꯕꯂꯞꯃꯦꯟꯠꯀꯤꯗꯃꯛ ꯃꯔꯨꯑꯣꯏꯕ ꯅ꯭ꯌꯨꯇ꯭ꯔꯤꯌꯦꯟꯠꯁꯤꯡ ꯆꯥꯡ ꯋꯥꯡꯅ ꯌꯥꯎꯕ ꯃꯔꯝꯅ ꯃꯃꯥ ꯑꯣꯏꯒꯗꯧꯔꯤꯕ ꯅꯨꯄꯤꯁꯤꯡꯒꯤ ꯗꯥꯏꯠꯇ ꯌꯥꯎꯍꯟꯕ ꯌꯥꯏ꯫ ꯎꯍꯩ ꯑꯁꯤ ꯑꯐꯕ ꯐꯦꯠꯁꯤꯡ ꯑꯃꯗꯤ ꯑꯇꯣꯞꯄ ꯚꯤꯇꯥꯃꯤꯟꯁꯤꯡ ꯑꯃꯁꯨꯡ ꯃꯤꯅꯔꯦꯜꯁꯤꯡꯅ ꯄꯤꯛ ꯊꯟꯅ ꯌꯥꯎꯏ꯫ ꯃꯈꯣꯏꯁꯤꯡ ꯑꯁꯤ ꯃꯤꯔꯣꯟꯕꯤꯗ ꯀꯥꯟꯅꯕ ꯄꯤꯕ ꯄꯣꯠꯂꯝ ꯉꯥꯛꯇꯅꯤ꯫ ꯑꯦꯚꯣꯒꯥꯗꯣ ꯆꯥꯕꯅ ꯄꯤꯕ ꯍꯛꯁꯦꯜꯒꯤ ꯑꯣꯏꯕ ꯀꯥꯟꯅꯕ ꯀꯌꯥ ꯈꯪꯃꯤꯟꯅꯁꯤ꯫ ꯑꯍꯥꯟꯕꯗ, ꯐꯣꯂꯦꯠ ꯃꯔꯥꯡ ꯀꯥꯏꯅ ꯌꯥꯎꯏ꯫ ꯐꯣꯂꯦꯠ ꯅꯠꯇ꯭ꯔꯒ ꯐꯣꯂꯤꯛ ꯑꯦꯁꯤꯗ ꯃꯇꯤꯛ ꯆꯥꯅ ꯌꯥꯎꯗꯕꯅ ꯑꯉꯥꯡ ꯄꯣꯛꯂꯛꯄꯗ ꯕꯔꯊ ꯗꯤꯐꯦꯛꯁꯤꯡ ꯌꯥꯎꯍꯜꯂꯛꯏ꯫ ꯃꯔꯝ ꯑꯗꯨꯅ ꯄꯨꯛꯅꯨꯡꯒꯤ ꯑꯉꯥꯡ ꯑꯗꯨꯗ ꯅꯤꯡꯊꯤꯅ ꯆꯥꯎꯈꯠꯂꯛꯅꯕ ꯑꯃꯗꯤ ꯍꯛꯆꯥꯡ ꯀꯌꯥꯠꯁꯤꯡ ꯗꯦꯕꯂꯞꯃꯦꯟꯠ ꯇꯧꯔꯛꯅꯕꯒꯤꯗꯃꯛ ꯐꯣꯂꯤꯛ ꯑꯦꯁꯤꯗ ꯃꯇꯤꯛ ꯆꯥꯅ ꯄꯤꯕ ꯃꯊꯧ ꯇꯥꯏ꯫ ꯎꯍꯩ ꯑꯁꯤꯒꯤ ꯀꯞ ꯇꯪꯈꯥꯏ ꯑꯃꯅ ꯐꯣꯂꯤꯛ ꯑꯦꯁꯤꯗ ꯃꯥꯏꯀ꯭ꯔꯣꯒ꯭ꯔꯥꯝ 5 ꯄꯤ꯫ ꯑꯅꯤꯁꯨꯕꯗ, ꯑꯦꯅꯤꯃꯤꯌꯥ ꯐꯍꯜꯂꯤ꯫ ꯃꯤꯔꯣꯜꯂꯤꯉꯩ ꯃꯅꯨꯡꯗ ꯑꯥꯏꯔꯟ ꯋꯥꯠꯄꯅ ꯃꯤꯔꯣꯜꯂꯤꯕꯤ ꯅꯨꯄꯤ ꯑꯗꯨꯗ ꯑꯦꯅꯤꯃꯤꯌꯥ ꯅꯥꯍꯜꯂꯛꯄ ꯌꯥꯏ꯫ ꯑꯦꯚꯣꯒꯥꯗꯣꯗ ꯃꯤꯔꯣꯜꯂꯤꯉꯩ ꯃꯅꯨꯡꯒꯤ ꯃꯊꯧ ꯇꯥꯕ ꯑꯥꯏꯔꯟꯒꯤ ꯆꯥꯡ ꯅꯤꯡꯊꯤꯅ ꯌꯥꯎꯏ꯫ ꯑꯍꯨꯝꯁꯨꯕꯗ, ꯗꯥꯏꯖꯦꯁꯟ ꯐꯒꯠꯍꯜꯂꯤ꯫ ꯆꯈꯥꯎꯒꯤ ꯑꯣꯏꯕ ꯑꯅꯥꯕꯁꯤꯡ ꯑꯃꯗꯤ ꯈꯣꯡ ꯍꯥꯝꯕ ꯅꯨꯡꯉꯥꯏꯇꯕ ꯍꯥꯏꯕ ꯑꯁꯤ ꯃꯤꯔꯣꯜꯂꯤꯉꯩ ꯃꯇꯝꯗ ꯇꯣꯏꯅ ꯊꯦꯡꯅꯒꯜꯂꯤ꯫ ꯑꯦꯚꯣꯒꯥꯗꯣꯗ ꯃꯔꯥꯡ ꯀꯥꯏꯅ ꯌꯥꯎꯕ ꯐꯥꯏꯕꯔꯅ ꯗꯥꯏꯖꯦꯁꯟꯗ ꯃꯇꯦꯡ ꯄꯥꯡꯗꯨꯅ ꯈꯣꯡ ꯍꯥꯝꯕ ꯅꯨꯡꯉꯥꯏꯍꯜꯂꯤ꯫ ꯃꯔꯤꯁꯨꯕꯗ, ꯚꯤꯇꯥꯃꯤꯟꯁꯤꯡ ꯃꯈꯜ ꯀꯌꯥ ꯑꯃ ꯌꯥꯎꯏ꯫ ꯎꯍꯩ ꯑꯁꯤ vitamin B1, vitamin B2, vitamin B5, vitamin B6, vitamin C, vitamin E ꯑꯃꯁꯨꯡ ꯚꯤꯇꯥꯃꯤꯟ Kꯅꯆꯤꯡꯕ ꯄꯤꯛ ꯊꯟꯅ ꯌꯥꯎꯏ꯫ ꯍꯥꯏꯔꯤꯕ ꯄꯨꯝꯅꯃꯛ ꯑꯁꯤ ꯃꯦꯇꯔꯅꯦꯜ ꯗꯥꯏꯠꯀꯤꯗꯃꯛ ꯇꯉꯥꯏ ꯐꯗꯕ ꯉꯥꯛꯇꯅꯤ ꯑꯃꯗꯤ ꯄꯨꯛꯅꯨꯡꯒꯤ ꯑꯉꯥꯡꯅ ꯆꯥꯎꯈꯠꯂꯛꯅꯕꯒꯤꯗꯃꯛ ꯃꯔꯨ ꯑꯣꯏ꯫ ꯃꯉꯥꯁꯨꯕꯗ, ꯃꯣꯔꯅꯤꯡ ꯁꯤꯛꯅꯦꯁ ꯐꯍꯜꯂꯤ꯫ ꯃꯁꯤꯁꯨ ꯃꯤꯔꯣꯟꯕꯒꯤ ꯉꯜꯂꯤꯉꯩ ꯃꯇꯝꯗ ꯇꯣꯏꯅ ꯊꯦꯡꯅꯕ, ꯃꯤꯔꯣꯟꯕꯤ ꯅꯨꯄꯤ ꯑꯗꯨꯕꯨ ꯑꯍꯥꯟꯕ ꯊꯥ 3 ꯑꯗꯨꯗ ꯑꯗꯨꯛꯀꯤ ꯃꯇꯤꯛ ꯋꯥꯍꯟꯕ ꯃꯤꯔꯣꯟꯕꯤꯒꯤ ꯂꯥꯏꯑꯣꯡꯅꯤ꯫ ꯈꯨꯗꯣꯡꯆꯥꯗꯕ ꯑꯁꯤ ꯃꯥꯌꯣꯛꯅꯕꯗ ꯚꯤꯇꯥꯃꯤꯟ C ꯃꯔꯥꯡ ꯀꯥꯏꯅ ꯌꯥꯎꯕ ꯑꯦꯚꯣꯒꯥꯗꯣ ꯑꯁꯤ ꯑꯁꯨꯛꯀꯤ ꯃꯇꯤꯛ ꯀꯥꯟꯅꯩ꯫ ꯇꯔꯨꯛꯁꯨꯕꯗ, ꯀꯣꯂꯦꯁꯇ꯭ꯔꯣꯜ ꯑꯃꯁꯨꯡ ꯁꯨꯒꯔ ꯂꯦꯚꯦꯜ ꯃꯦꯟꯇꯦꯟ ꯇꯧꯏ꯫ ꯑꯦꯚꯣꯒꯥꯗꯣ ꯆꯥꯡ ꯅꯥꯏꯅ ꯆꯥꯕꯅ ꯃꯤꯔꯣꯜꯂꯤꯉꯩ ꯃꯅꯨꯡꯗ ꯀꯣꯂꯦꯁꯇ꯭ꯔꯣꯜ ꯑꯃꯁꯨꯡ ꯁꯨꯒꯔ ꯂꯦꯚꯦꯜꯒꯤ ꯆꯥꯡ ꯆꯥꯅ ꯊꯝꯕꯗ ꯃꯇꯦꯡ ꯄꯥꯡꯏ꯫ ꯇꯔꯦꯠꯁꯨꯕꯗ, ꯑꯉꯥꯡꯒꯤ ꯕ꯭ꯔꯦꯟ ꯗꯦꯕꯂꯞꯃꯦꯟꯠ ꯐꯒꯠꯍꯜꯂꯤ꯫ ꯑꯦꯚꯣꯒꯥꯗꯣ ꯀꯞ ꯑꯃꯈꯛꯇꯪꯗ ꯀꯣꯂꯤꯟ ꯃꯤꯂꯤꯒ꯭ꯔꯥꯝ 22 ꯌꯥꯎꯏ꯫ ꯃꯁꯤ ꯄꯨꯛꯅꯨꯡꯒꯤ ꯑꯉꯥꯡꯒꯤ ꯕ꯭ꯔꯦꯟ ꯑꯃꯁꯨꯡ ꯅꯔꯚꯁ ꯗꯦꯕꯂꯞꯃꯦꯟꯠꯀꯤꯗꯃꯛ ꯃꯊꯧ ꯇꯥꯏ꯫ ꯅꯤꯄꯥꯜꯁꯨꯕꯗ, ꯃꯤꯅꯔꯦꯜꯁꯤꯡ ꯃꯔꯥꯡ ꯀꯥꯏꯅ ꯌꯥꯎꯏ꯫ ꯑꯦꯚꯣꯀꯥꯗꯣꯗ calcium, potassium, magnesium, niacin, phosphorus, copper, zinc ꯑꯃꯁꯨꯡ ꯃꯦꯡꯒꯅꯤꯁ ꯃꯔꯥꯡ ꯀꯥꯏꯅ ꯌꯥꯎꯏ꯫ ꯍꯥꯏꯔꯤꯕꯁꯤꯡ ꯑꯁꯤ ꯃꯤꯔꯣꯜꯂꯤꯉꯩ ꯃꯅꯨꯡꯗ ꯃꯊꯧ ꯇꯥꯕ ꯄꯣꯠꯂꯝ ꯉꯥꯛꯇꯅꯤ꯫ ꯃꯥꯄꯜꯁꯨꯕꯗ, ꯍꯛꯆꯥꯡꯅ ꯅ꯭ꯌꯨꯇ꯭ꯔꯤꯌꯦꯟꯠꯁꯤꯡ ꯆꯨꯞꯁꯤꯟꯕꯗ ꯃꯇꯦꯡ ꯄꯥꯡꯏ꯫ ꯑꯦꯚꯣꯀꯥꯗꯣꯅ ꯅ꯭ꯌꯨꯇ꯭ꯔꯤꯌꯦꯟꯠꯁꯤꯡ ꯄꯤꯕꯗ ꯅꯠꯇꯅ, ꯍꯛꯆꯥꯡꯅ ꯑꯇꯣꯞꯄ ꯆꯤꯟꯖꯥꯛꯁꯤꯡꯗꯒꯤ ꯃꯆꯤ ꯑꯣꯏꯕ ꯄꯣꯠꯂꯝꯁꯤꯡ ꯆꯨꯞꯁꯤꯟꯕꯗꯁꯨ ꯃꯇꯦꯡ ꯄꯥꯡꯏ꯫ ꯈꯨꯗꯝ ꯑꯣꯏꯅ, ꯂꯩꯕꯥꯛ ꯃꯪꯒ꯭ꯔꯥ, ꯑꯁꯪꯕ ꯃꯅꯥ-ꯃꯁꯤꯡ ꯑꯃꯁꯨꯡ ꯀꯦꯔꯣꯇꯤꯟꯅꯆꯤꯡꯕꯁꯤꯡꯗ ꯌꯥꯎꯕ ꯐꯦꯠ ꯁꯣꯂꯨꯕꯜ ꯚꯤꯇꯥꯃꯤꯟꯁꯤꯡꯕꯨ ꯍꯛꯆꯥꯡꯅ ꯆꯨꯞꯁꯤꯟꯕꯗ ꯑꯦꯚꯣꯀꯥꯗꯣꯅ ꯃꯇꯦꯡ ꯄꯥꯡꯏ꯫ 10ꯁꯨꯕꯗ, ꯑꯐꯕ ꯐꯦꯠ ꯄꯤꯛ ꯊꯟꯅ ꯌꯥꯎꯏ꯫ ꯃꯤꯔꯣꯜꯂꯤꯉꯩ ꯃꯅꯨꯡꯗꯗꯤ ꯄꯨꯛꯅꯨꯡꯒꯤ ꯑꯉꯥꯡ ꯑꯗꯨ ꯆꯥꯎꯈꯠꯂꯛꯅꯕꯒꯤꯗꯃꯛ ꯑꯍꯦꯟꯕ ꯀꯦꯂꯣꯔꯤꯁꯤꯡ ꯃꯊꯧ ꯇꯥꯏ, ꯑꯃꯗꯤ ꯃꯁꯤꯒꯤꯗꯃꯛ ꯑꯐꯕ ꯐꯦꯠꯁꯤꯡ ꯃꯊꯧ ꯇꯥꯏ꯫ ꯑꯦꯚꯣꯀꯥꯗꯣꯗ ꯑꯣꯃꯦꯒꯥ-3 ꯑꯃꯁꯨꯡ ꯑꯣꯃꯦꯒꯥ-6 ꯐꯦꯇꯤ ꯑꯦꯁꯤꯗꯁꯤꯡ ꯌꯥꯎꯏ꯫ ꯃꯈꯣꯏꯁꯤꯡ ꯑꯁꯤ ꯄꯨꯛꯅꯨꯡꯒꯤ ꯑꯉꯥꯡ ꯑꯗꯨꯒꯤꯗꯃꯛ ꯑꯃꯗꯤ ꯃꯃꯥ ꯑꯗꯨꯒꯤꯗꯃꯛ ꯀꯥꯟꯅꯩ꯫ 11ꯁꯨꯕꯗ, ꯍꯛꯆꯥꯡꯒꯤ ꯑꯔꯨꯝꯕ ꯍꯦꯟꯒꯠꯄꯒꯤ ꯔꯤꯁꯛ ꯍꯟꯊꯍꯜꯂꯤ꯫ ꯑꯦꯚꯣꯀꯥꯗꯣ ꯑꯁꯤ ꯗꯥꯏꯇꯔꯤ ꯐꯥꯏꯕꯔ ꯆꯥꯡ ꯋꯥꯡꯅ ꯌꯥꯎꯕꯅ ꯍꯛꯆꯥꯡꯒꯤ ꯑꯔꯨꯝꯕ ꯀꯥ ꯍꯦꯟꯅ ꯍꯦꯟꯒꯠꯂꯛꯄ ꯌꯥꯕꯒꯤ ꯆꯥꯡ ꯍꯟꯊꯍꯜꯂꯤ꯫ ꯃꯁꯤꯗ ꯌꯥꯎꯔꯤꯕ ꯐꯥꯏꯕꯔꯁꯤꯡ ꯑꯁꯤꯒꯤ ꯆꯥꯗ 25 ꯔꯣꯝꯗꯤ ꯗꯥꯏꯖꯦꯁꯇꯤꯚ ꯇ꯭ꯔꯦꯛꯇ ꯌꯥꯎꯕ ꯕꯦꯛꯇꯦꯔꯤꯌꯥꯁꯤꯡꯗ ꯀꯥꯟꯅꯕ ꯄꯤꯕ ꯑꯃꯗꯤ ꯃꯦꯇꯥꯕꯣꯂꯤꯛ ꯍꯦꯜꯊ ꯐꯒꯠꯍꯟꯕ ꯁꯣꯂꯨꯕꯜ ꯐꯥꯏꯕꯔꯅꯤ꯫ 12ꯁꯨꯕꯗ, ꯄ꯭ꯔꯤꯑꯦꯀ꯭ꯂꯦꯝꯁꯤꯌꯥꯒꯤ ꯔꯤꯁꯛ ꯍꯟꯊꯍꯜꯂꯤ꯫ ꯎꯍꯩ ꯑꯁꯤꯗ ꯌꯥꯎꯔꯤꯕ ꯆꯥꯡ ꯋꯥꯡꯂꯕ ꯄꯣꯇꯥꯁꯤꯌꯝ ꯑꯁꯤꯅ ꯃꯤꯔꯣꯜꯂꯤꯕꯤ ꯅꯨꯄꯤꯁꯤꯡꯗ ꯄ꯭ꯔꯤꯑꯦꯀ꯭ꯂꯦꯝꯁꯤꯌꯥꯒꯤ ꯅꯥꯔꯛꯄ ꯌꯥꯕꯒꯤ ꯆꯥꯡ ꯍꯟꯊꯍꯟꯕꯗ ꯃꯇꯦꯡ ꯄꯥꯡꯏ, ꯃꯔꯝꯗꯤ ꯄꯣꯇꯥꯁꯤꯌꯝꯅ ꯕ꯭ꯂꯗ ꯄ꯭ꯔꯦꯁꯔ ꯍꯟꯊꯍꯜꯂꯤ꯫ ꯃꯔꯝ ꯑꯗꯨꯅ ꯃꯁꯤꯅ ꯇꯨꯡꯒꯤ ꯍꯥꯔꯠꯀꯤ ꯏꯁꯨꯁꯤꯡ ꯂꯩꯔꯛꯄ ꯌꯥꯕꯒꯤ ꯔꯤꯁꯛꯁꯨ ꯍꯟꯊꯍꯜꯂꯤ꯫ ꯂꯧꯈꯠꯄ ꯌꯥꯕ ꯆꯦꯛꯁꯤꯟ ꯊꯧꯔꯥꯡꯁꯤꯡꯗꯤ ꯃꯤꯠꯇ ꯈꯨꯠꯅ ꯈꯛ ꯁꯣꯛꯂꯣꯏꯗꯕꯅꯤ꯫ ꯂꯨꯝꯕꯨ ꯂꯨꯝꯕꯨ ꯁꯥꯕ ꯏꯁꯤꯡ ꯑꯃꯁꯨꯡ ꯁꯥꯄꯣꯟ ꯁꯤꯖꯤꯟꯅꯔꯒ ꯈꯨꯠꯁꯥ ꯇꯣꯏꯅ ꯍꯥꯝꯗꯣꯛꯀꯗꯕꯅꯤ꯫ ꯃꯤꯠꯇꯒꯤ ꯃꯍꯤ ꯇꯥꯔꯛꯂꯕꯗꯤ ꯂꯁꯤꯡ ꯃꯆꯦꯠ ꯑꯃꯅ ꯁꯦꯡꯅ ꯇꯩꯊꯣꯛꯀꯗꯕꯅꯤ ꯑꯃꯁꯨꯡ ꯃꯗꯨꯒꯤ ꯃꯇꯨꯡꯗ ꯈꯨꯠ ꯍꯥꯝꯗꯣꯛꯀꯗꯕꯅꯤ꯫ ꯃꯣꯝꯄꯥꯛ ꯐꯤꯗꯛ, ꯃꯣꯟꯈꯨꯝ ꯑꯃꯗꯤ ꯇꯥꯋꯦꯜꯅꯆꯤꯡꯕ ꯄꯨꯝꯅꯃꯛ ꯏꯁꯤꯡ ꯑꯁꯥꯕꯗ ꯁꯥꯄꯣꯟ ꯅꯣꯏꯔꯒ ꯁꯨꯗꯣꯛꯀꯗꯕꯅꯤ꯫ ꯅꯣꯡꯖꯨ ꯊꯥ ꯂꯥꯛꯄꯗ ꯃꯤꯠꯀꯤ ꯂꯥꯏꯅꯥ ꯁꯟꯗꯣꯔꯛꯄꯗ ꯆꯦꯛꯁꯤꯟꯒꯗꯕꯁꯤꯡ꯫ ꯅꯣꯡꯖꯨ ꯊꯥ ꯌꯧꯁꯤꯜꯂꯛꯄꯗ ꯃꯤꯠꯀꯤ ꯂꯧꯅꯒꯟꯕ ꯂꯥꯏꯅꯥ ꯀꯌꯥ ꯁꯟꯗꯣꯔꯛꯄ ꯌꯥꯕ ꯃꯔꯝꯅ ꯃꯤꯠ ꯉꯥꯡꯕ, ꯄꯣꯝꯈꯠꯄ ꯅꯠꯇ꯭ꯔꯒ ꯁꯥꯔꯤ ꯁꯥꯔꯤ ꯂꯥꯎꯔꯛꯄ ꯇꯥꯔꯕꯗꯤ ꯇꯔꯥꯏꯅ ꯂꯧꯔꯣꯏꯗꯕꯅꯤ ꯍꯥꯏꯅ ꯍꯦꯜꯊ ꯑꯦꯛꯁꯄꯔꯠꯁꯤꯡꯅ ꯐꯣꯡꯗꯣꯛꯂꯤ꯫ ꯅꯣꯡꯖꯨ ꯊꯥ ꯃꯇꯝꯗ ꯀꯟꯖꯪꯇꯤꯚꯥꯏꯇꯤꯁ, ꯀꯣꯔꯅꯤꯌꯦꯜ ꯑꯜꯁꯔ ꯅꯠꯇ꯭ꯔꯒ ꯁ꯭ꯇꯥꯏ ꯂꯥꯏꯆꯠ ꯍꯦꯛ ꯍꯦꯛ ꯁꯟꯗꯣꯛꯀꯟꯕ ꯃꯔꯝꯅ ꯃꯤꯠ ꯈꯖꯤꯛꯇꯪ ꯅꯨꯡꯉꯥꯏꯔꯛꯇꯕꯗ ꯑꯣꯞꯊꯥꯜꯃꯣꯂꯣꯖꯤꯁ ꯑꯃꯗ ꯌꯦꯡꯊꯣꯛꯄ ꯃꯊꯧ ꯇꯥꯏ꯫ ꯑꯣꯞꯊꯥꯜꯃꯣꯂꯣꯖꯤꯁꯁꯤꯡꯅ ꯍꯥꯏꯔꯤ, ꯀꯥꯂꯦꯟ ꯊꯥ ꯃꯇꯝꯗ ꯅꯨꯡꯁꯥꯒꯤ ꯃꯩꯁꯥꯅ ꯈꯥꯡꯕ ꯉꯝꯗꯕ ꯃꯈꯩ ꯑꯣꯂꯥꯡꯕ ꯐꯥꯎꯍꯜꯂꯕ ꯃꯇꯨꯡꯗ ꯀꯨꯝꯒꯤ ꯅꯣꯡ ꯆꯨꯔꯛꯄꯗ ꯃꯤꯄꯨꯝ ꯈꯨꯗꯤꯡꯃꯛ ꯍꯔꯥꯎꯅꯩ꯫ ꯑꯗꯨꯕꯨ ꯅꯣꯡꯒꯤ ꯏꯁꯤꯡꯅ ꯃꯈꯜ ꯀꯌꯥꯒꯤ ꯂꯥꯏꯅꯥ ꯁꯣꯛꯍꯜꯂꯛꯄ ꯌꯥꯏ ꯍꯥꯏꯅ ꯃꯤꯑꯣꯏ ꯑꯌꯥꯝꯕꯅ ꯈꯪꯅꯗꯦ꯫ ꯅꯣꯡꯖꯨ ꯊꯥꯗ ꯇꯣꯏꯅ ꯃꯥꯌꯣꯛꯅꯕ ꯂꯥꯏꯅꯥꯁꯤꯡꯗꯤ ꯀꯟꯖꯪꯇꯤꯚꯥꯏꯇꯤꯁ, ꯁ꯭ꯇꯥꯏ, ꯃꯩꯕꯣꯃꯥꯏꯇꯤꯁ, ꯗ꯭ꯔꯥꯏ ꯑꯥꯏ ꯑꯃꯁꯨꯡ ꯀꯣꯔꯅꯤꯌꯦꯜ ꯑꯜꯁꯔ ꯑꯁꯤꯅꯆꯤꯡꯕꯁꯤꯡꯅꯤ꯫ ꯁꯦꯟꯇꯔ ꯐꯣꯔ ꯁ꯭ꯇꯥꯏ, CFSꯀꯤ ꯆꯦꯌꯔꯃꯦꯟ ꯃꯅꯤꯄꯥꯜ ꯁꯕꯗꯦꯕꯅ ꯍꯥꯏꯈꯤ ꯃꯗꯨꯗꯤ ꯃꯤꯠ ꯇꯥꯡꯍꯟꯕ ꯌꯥꯕ ꯃꯔꯝꯅ ꯀꯣꯔꯅꯤꯌꯦꯜ ꯑꯜꯁꯔ ꯍꯥꯏꯕꯁꯤ ꯈꯨꯗꯣꯡꯊꯤꯅꯤꯡꯉꯥꯏ ꯑꯣꯏꯕ ꯂꯥꯏꯅꯥ ꯑꯃꯅꯤ꯫ ꯚꯥꯏꯔꯦꯜ, ꯕꯦꯛꯇꯦꯔꯤꯌꯥ ꯅꯠꯇ꯭ꯔꯒ ꯐꯪꯒꯦꯜ ꯏꯟꯐꯦꯛꯁꯟꯁꯤꯡꯅ ꯊꯣꯛꯍꯜꯂꯛꯄ ꯀꯣꯔꯅꯤꯌꯦꯜ ꯏꯟꯐꯦꯛꯁꯟꯁꯤꯡꯅ ꯃꯤꯠ ꯉꯥꯡꯕ, ꯃꯤꯠ ꯅꯥꯕ, ꯃꯤꯠꯇꯒꯤ ꯃꯍꯤ ꯇꯥꯔꯛꯄ ꯑꯃꯁꯨꯡ ꯎꯕ ꯉꯝꯕꯒꯤ ꯃꯇꯤꯛ ꯃꯌꯥꯏ ꯍꯟꯊꯍꯜꯂꯛꯄ ꯃꯔꯝꯅ ꯀꯅꯥꯒꯨꯝꯕ ꯃꯤꯑꯣꯏ ꯑꯃꯕꯨ ꯃꯤꯠ ꯇꯥꯡꯍꯜꯂꯛꯄ ꯌꯥꯏ꯫ ꯅꯣꯡꯖꯨ ꯊꯥꯗ ꯈ꯭ꯋꯥꯏꯗꯒꯤ ꯇꯣꯏꯅ ꯃꯥꯌꯣꯛꯅꯕ ꯂꯥꯏꯅꯥꯗꯤ ꯀꯟꯖꯪꯇꯤꯚꯥꯏꯇꯤꯁꯅꯤ꯫ ꯍꯥꯏꯔꯤꯕ ꯃꯇꯝ ꯑꯁꯤꯗ ꯀꯟꯖꯪꯇꯤꯚꯥꯏꯇꯤꯁꯀꯤ ꯆꯥꯡ ꯆꯥꯗ 35ꯗꯒꯤꯅ 40 ꯐꯥꯎꯕ ꯍꯦꯟꯒꯠꯂꯛꯏ꯫ ꯃꯔꯨꯑꯣꯏꯅ ꯑꯉꯥꯡꯁꯤꯡꯗ ꯈꯨꯗꯣꯡꯆꯥꯗꯕ ꯑꯁꯤ ꯍꯦꯛ ꯍꯦꯛ ꯃꯥꯌꯣꯛꯅꯩ꯫ ꯂꯥꯏꯅꯥ ꯑꯁꯤꯒꯤ ꯃꯇꯥꯡꯗ ꯃꯍꯤꯄꯥꯜ ꯁꯕꯗꯦꯕꯅ ꯍꯥꯏꯈꯤ ꯃꯗꯨꯗꯤ ꯃꯤꯠꯀꯤ ꯑꯉꯧꯕ ꯑꯃꯁꯨꯡ ꯑꯃꯨꯕ ꯁꯔꯨꯛꯇ ꯀꯟꯖꯪꯇꯤꯚꯥ ꯀꯧꯕ ꯑꯄꯥꯕ ꯀꯨꯌꯣꯝ ꯑꯃꯅ ꯀꯨꯞꯄꯤ꯫ ꯍꯥꯏꯔꯤꯕ ꯀꯨꯌꯣꯝ ꯑꯗꯨꯗ ꯏꯟꯐ꯭ꯂꯦꯃꯦꯁꯟ ꯇꯧꯕꯗꯒꯤ ꯉꯥꯛꯁꯪ ꯉꯥꯛꯁꯤꯜꯂꯛꯄꯕꯨ ꯀꯟꯖꯪꯇꯤꯚꯥꯏꯇꯤꯁ ꯀꯧꯏ꯫ ꯎꯐꯨꯜ ꯋꯥꯏꯐꯨꯜ, ꯍꯤꯗꯥꯛ ꯂꯥꯡꯊꯛ, ꯀꯣꯁꯃꯦꯇꯤꯛ ꯅꯠꯇ꯭ꯔꯒ ꯀꯟꯇꯦꯛ ꯂꯦꯟꯁꯅ ꯑꯦꯂꯔꯖꯤ ꯇꯧꯍꯟꯕꯗꯒꯤ ꯈꯨꯗꯣꯡꯆꯥꯗꯕ ꯑꯁꯤ ꯑꯣꯏꯍꯜꯂꯛꯄ ꯌꯥꯏ꯫ ꯅꯣꯡꯖꯨ ꯊꯥ ꯃꯇꯝꯗ ꯂꯧꯈꯠꯀꯗꯕ ꯃꯤꯠꯀꯤ ꯆꯦꯛꯁꯤꯟ ꯊꯧꯔꯥꯡꯁꯤꯡꯒꯤ ꯃꯇꯥꯡꯗ ꯑꯈꯪ ꯑꯍꯩꯁꯤꯡꯅ ꯍꯥꯏꯈꯤ ꯃꯗꯨꯗꯤ ꯈꯨꯠꯁꯥ ꯐꯤꯔꯣꯜ ꯑꯃꯗꯤ ꯇꯣꯏꯅ ꯁꯤꯖꯤꯟꯅꯕ ꯄꯣꯠꯂꯝꯁꯤꯡꯗꯒꯤ ꯂꯧꯅꯔꯛꯄ ꯌꯥꯕ ꯃꯔꯝꯅ ꯑꯇꯣꯞꯄ ꯃꯤꯑꯣꯏꯒ ꯐꯗꯤ ꯐꯤꯔꯣꯜ ꯑꯃꯗꯤ ꯑꯇꯩ ꯄꯣꯠꯂꯝꯁꯤꯡ ꯈꯛ ꯄꯨꯜꯂꯣꯏꯗꯕꯅꯤ꯫ ꯅꯣꯡꯖꯨ ꯊꯥ ꯃꯇꯝꯗ ꯃꯤꯠ ꯏꯀꯪ ꯀꯪꯂꯕꯗꯤ ꯇꯔꯥꯏꯅ ꯈꯛ ꯂꯧꯔꯣꯏꯗꯕꯅꯤ ꯍꯥꯏꯅ ꯑꯈꯪ ꯑꯍꯩꯁꯤꯡꯅ ꯐꯣꯡꯗꯣꯛꯈꯤ꯫ ꯗꯦꯜꯍꯤꯒꯤ ꯑꯣꯞꯊꯥꯜꯃꯤꯛ ꯁꯔꯖꯟ ꯔꯤꯇꯤꯀꯥ ꯁꯕꯗꯦꯕꯅ ꯍꯥꯏꯈꯤ ꯃꯗꯨꯗꯤ ꯀꯝꯄ꯭ꯌꯨꯇꯔ ꯑꯃꯁꯨꯡ ꯁ꯭ꯃꯥꯔꯠꯐꯣꯟ ꯁꯤꯖꯤꯟꯅꯕꯒ ꯂꯣꯏꯅꯅ ꯑꯦꯌꯔ ꯀꯟꯗꯤꯁꯟꯒꯤ ꯀꯥ ꯃꯅꯨꯡꯗ ꯂꯩꯕꯅ ꯃꯤꯠ ꯏꯀꯪ ꯀꯪꯕꯒꯤ ꯈꯨꯗꯣꯡꯆꯥꯗꯕ ꯑꯣꯏꯍꯜꯂꯛꯏ꯫ ꯃꯁꯤꯅ ꯃꯔꯝ ꯑꯣꯏꯔꯗꯨꯅ ꯃꯤꯠ ꯁꯥꯔꯤ ꯁꯥꯔꯤ ꯂꯥꯎꯕꯒ ꯂꯣꯏꯅꯅ ꯃꯌꯦꯛ ꯁꯦꯡꯅ ꯎꯕ ꯉꯝꯂꯛꯇꯦ ꯑꯃꯁꯨꯡ ꯃꯤꯠ ꯅꯨꯡꯉꯥꯏꯔꯛꯇꯦ꯫ ꯄꯨꯝꯅꯃꯛ ꯑꯁꯤꯒꯤ ꯃꯊꯛꯇ ꯃꯤꯠꯀꯤ ꯑꯣꯏꯜ ꯒ꯭ꯂꯥꯟꯗ ꯏꯟꯐꯦꯛꯁꯟ ꯇꯧꯕꯗꯒꯤ ꯃꯤꯠꯄꯥꯟ ꯄꯣꯝꯈꯠꯂꯛꯏ꯫ ꯃꯁꯤꯅ ꯃꯔꯝ ꯑꯣꯏꯔꯗꯨꯅ ꯃꯤꯠ ꯉꯥꯡꯁꯤꯜꯂꯛꯄꯒ ꯂꯣꯏꯅꯅ ꯅꯥꯏ ꯆꯥꯔꯛꯏ꯫ ꯅꯨꯡꯅꯥꯡꯕ ꯄꯣꯛꯅꯤꯡꯉꯥꯏ ꯑꯣꯏꯔꯤꯕꯗꯤ ꯑꯅꯧꯕ ꯚꯥꯏꯔꯁ ꯃꯈꯜ ꯑꯃꯅ ꯃꯤꯠꯀꯤ ꯂꯥꯏꯅꯥ ꯑꯣꯏꯍꯜꯂꯛꯄꯒꯤ ꯈꯨꯗꯝ ꯊꯦꯡꯅꯕꯒꯤ ꯃꯇꯥꯡꯗꯅꯤ꯫ ꯃꯨꯝꯕꯥꯏꯗ ꯂꯩꯕ ꯑꯗꯤꯇ꯭ꯌ ꯖꯣꯏꯇꯤ ꯑꯥꯏ ꯍꯣꯁꯄꯤꯇꯥꯜꯒꯤ ꯆꯤꯌꯔꯃꯦꯟ ꯑꯃꯁꯨꯡ ꯃꯦꯗꯤꯀꯦꯜ ꯗꯤꯔꯦꯛꯇꯔ ꯑꯦꯁ ꯅꯇꯔꯖꯟꯅ ꯍꯥꯏꯈꯤ ꯃꯗꯨꯗꯤ ꯑꯦꯗꯤꯅꯣ ꯚꯥꯏꯔꯁ ꯀꯧꯕ ꯀꯟꯖꯪꯇꯤꯚꯥꯏꯇꯤꯁ ꯚꯥꯏꯔꯁꯀꯤ ꯑꯅꯧꯕ ꯁ꯭ꯇ꯭ꯔꯦꯟ ꯑꯃ ꯊꯦꯡꯅꯕ ꯃꯔꯝꯅ ꯃꯄꯨꯡ ꯐꯥꯕ ꯚꯥꯏꯔꯣꯂꯣꯖꯤꯀꯦꯜ ꯁ꯭ꯇꯗꯤ ꯑꯃ ꯆꯠꯊꯕ ꯃꯊꯧ ꯇꯥꯏ꯫ ꯀꯟꯖꯪꯇꯤꯚꯥꯏꯇꯤꯁꯀꯤ ꯀꯦꯁ ꯑꯌꯥꯝꯕ ꯑꯦꯟꯇꯤꯕꯥꯏꯑꯣꯇꯤꯛ ꯁꯤꯖꯤꯟꯅꯔꯒ ꯆꯌꯣꯜ ꯑꯃꯒꯤ ꯃꯅꯨꯡꯗ ꯐꯍꯟꯕ ꯉꯝꯃꯤ꯫ ꯑꯗꯨꯕꯨ ꯀꯅꯥꯒꯨꯝꯕ ꯃꯤꯑꯣꯏ ꯈꯔꯗꯤ ꯃꯇꯝ ꯁꯥꯡꯅ ꯂꯥꯌꯦꯡꯕꯒꯤ ꯃꯊꯧ ꯇꯥꯕ ꯌꯥꯎꯏ꯫ ꯂꯥꯏꯅꯥ ꯑꯁꯤ ꯃꯤꯑꯣꯏ ꯑꯃꯗꯒꯤ ꯑꯇꯣꯞꯄ ꯑꯃꯗ ꯏꯔꯥꯏ ꯂꯥꯏꯅ ꯁꯟꯗꯣꯛꯄ ꯉꯝꯕ ꯃꯔꯝꯅ ꯃꯤꯄꯨꯝ ꯈꯨꯗꯤꯡꯃꯛ ꯆꯦꯛꯁꯤꯟ ꯊꯧꯔꯥꯡ ꯂꯧꯈꯠꯄꯒꯤ ꯇꯉꯥꯏ ꯐꯗꯕ ꯂꯩ꯫ ꯀꯅꯥꯒꯨꯝꯕ ꯑꯅꯥꯕ ꯃꯤꯑꯣꯏꯁꯤꯡꯅ ꯂꯥꯏꯅꯥ ꯑꯁꯤ ꯑꯇꯣꯞꯄꯗ ꯁꯟꯗꯣꯛꯈꯤꯗꯅꯕ ꯑꯅꯣꯞ ꯑꯃ ꯎꯞꯀꯗꯕꯅꯤ ꯑꯃꯁꯨꯡ ꯂꯨ ꯅꯥꯟꯕꯒꯤ ꯍꯩꯅꯕꯤ ꯊꯝꯒꯗꯕꯅꯤ꯫ ꯂꯧꯈꯠꯄ ꯌꯥꯕ ꯆꯦꯛꯁꯤꯟ ꯊꯧꯔꯥꯡꯁꯤꯡꯗꯤ ꯃꯤꯠꯇ ꯈꯨꯠꯅ ꯈꯛ ꯁꯣꯛꯂꯣꯏꯗꯕꯅꯤ꯫ ꯂꯨꯝꯕꯨ ꯂꯨꯝꯕꯨ ꯁꯥꯕ ꯏꯁꯤꯡ ꯑꯃꯁꯨꯡ ꯁꯥꯄꯣꯟ ꯁꯤꯖꯤꯟꯅꯔꯒ ꯈꯨꯠꯁꯥ ꯇꯣꯏꯅ ꯍꯥꯝꯗꯣꯛꯀꯗꯕꯅꯤ꯫ ꯃꯤꯠꯇꯒꯤ ꯃꯍꯤ ꯇꯥꯔꯛꯂꯕꯗꯤ ꯂꯁꯤꯡ ꯃꯆꯦꯠ ꯑꯃꯅ ꯁꯦꯡꯅ ꯇꯩꯊꯣꯛꯀꯗꯕꯅꯤ ꯑꯃꯁꯨꯡ ꯃꯗꯨꯒꯤ ꯃꯇꯨꯡꯗ ꯈꯨꯠ ꯍꯥꯝꯗꯣꯛꯀꯗꯕꯅꯤ꯫ ꯃꯣꯝꯄꯥꯛ ꯐꯤꯗꯛ, ꯃꯣꯟꯈꯨꯝ ꯑꯃꯗꯤ ꯇꯥꯋꯦꯜꯅꯆꯤꯡꯕ ꯄꯨꯝꯅꯃꯛ ꯏꯁꯤꯡ ꯑꯁꯥꯕꯗ ꯁꯥꯄꯣꯟ ꯅꯣꯏꯔꯒ ꯁꯨꯗꯣꯛꯀꯗꯕꯅꯤ꯫ ꯃꯤꯠꯇ ꯃꯦꯀꯞ ꯇꯧꯔꯣꯏꯗꯕꯅꯤ꯫ ꯑꯇꯣꯞꯄ ꯃꯤꯒ ꯃꯤꯠꯀꯤ ꯃꯦꯀꯞ ꯄꯨꯜꯂꯣꯏꯗꯕꯅꯤ꯫ ꯐꯗꯤ ꯇꯥꯋꯦꯜ ꯈꯛ ꯄꯨꯜꯂꯣꯏꯗꯕꯅꯤ꯫ ꯑꯅꯥꯕ ꯃꯤꯠ ꯅꯝꯅꯕ ꯍꯥꯞꯂꯨꯕ ꯃꯤꯠꯀꯤ ꯍꯤꯗꯥꯛ ꯑꯗꯨ ꯑꯇꯣꯞꯄ ꯅꯥꯗꯕ ꯅꯥꯀꯜꯗ ꯍꯥꯞꯂꯣꯏꯗꯕꯅꯤ꯫ ꯄꯨꯝꯅꯃꯛ ꯑꯁꯤꯒꯤ ꯃꯊꯛꯇ ꯈꯨꯠ ꯁꯥ ꯁꯦꯡꯅ ꯑꯃꯁꯨꯡ ꯇꯣꯏꯅ ꯍꯥꯝꯗꯣꯛꯄ ꯈꯛ ꯀꯥꯎꯔꯣꯏꯗꯕꯅꯤ꯫ ꯅꯨꯄꯥꯒꯤ ꯁꯦꯛꯁꯨꯑꯦꯜ ꯍꯦꯜꯊ, ꯃꯁꯤ ꯇꯔꯥꯏꯅ ꯂꯧꯕ ꯌꯥꯗꯦ꯫ ꯈꯪꯕ ꯌꯥꯕ ꯃꯊꯧ ꯇꯥꯕꯁꯤꯡ꯫ ꯌꯨꯝꯕꯥꯟ ꯃꯔꯤ ꯊꯝꯅꯕꯒꯤ ꯋꯥꯐꯝ ꯑꯁꯤ ꯑꯆꯣꯞ ꯑꯔꯦꯡ ꯑꯣꯏꯅ ꯃꯇꯝ ꯄꯨꯝꯅꯃꯛꯇ ꯈꯟꯅꯗꯨꯅ ꯂꯥꯛꯂꯤ, ꯑꯃꯗꯤ ꯃꯤꯌꯥꯝꯅ ꯃꯁꯥꯒꯤ ꯁꯦꯛꯁꯨꯑꯦꯂꯤꯇꯤꯒꯤ ꯃꯇꯥꯡꯗ ꯐꯣꯡꯅ ꯋꯥꯔꯤ ꯁꯥꯅꯕ ꯄꯥꯝꯅꯗꯦ꯫ ꯍꯧꯖꯤꯛ ꯍꯧꯖꯤꯛ ꯑꯣꯏꯔꯤꯕ ꯐꯤꯕꯝ ꯑꯁꯤꯗ ꯄꯦꯟꯗꯦꯃꯤꯛ ꯑꯁꯤꯅ ꯃꯦꯟꯇꯦꯜ ꯍꯦꯜꯊ ꯈꯛꯇ ꯁꯣꯛꯍꯟꯕ ꯅꯠꯇꯅ, ꯇꯣꯉꯥꯟ ꯇꯣꯉꯥꯟꯕ ꯃꯤꯑꯣꯏꯁꯤꯡꯗ ꯂꯩꯔꯝꯕ ꯁꯦꯛꯁꯨꯑꯦꯜ ꯍꯦꯜꯊꯀꯤ ꯈꯨꯗꯣꯡꯆꯥꯗꯕꯁꯤꯡꯒꯤ ꯐꯤꯕꯝꯕꯨꯁꯨ ꯍꯦꯟꯅ ꯁꯣꯛꯆꯤꯟꯍꯜꯂꯦ꯫ ꯃꯁꯤꯒꯤ ꯃꯔꯨꯑꯣꯏꯕ ꯃꯔꯝꯁꯤꯡꯒꯤ ꯃꯅꯨꯡꯗ ꯑꯃ ꯍꯥꯏꯔꯒꯗꯤ ꯁꯤꯟꯐꯝ, ꯊꯕꯛ ꯑꯃꯁꯨꯡ ꯄꯨꯟꯁꯤꯒꯤ ꯕꯦꯂꯦꯟꯁ, ꯁꯦꯜ-ꯊꯨꯝꯒꯤ ꯈꯨꯗꯣꯡꯆꯥꯗꯕꯁꯤꯡ ꯑꯃꯗꯤ ꯑꯇꯣꯞꯄ ꯃꯤꯑꯣꯏꯁꯤꯡꯒ ꯁꯣꯁꯤꯌꯦꯂꯥꯏꯖꯦꯁꯟ ꯋꯥꯠꯂꯛꯄ ꯑꯃꯁꯨꯡ ꯂꯩꯅꯔꯝꯕ ꯃꯔꯤꯗ ꯅꯨꯡꯉꯥꯏꯇꯕ ꯊꯣꯛꯄꯅꯆꯤꯡꯕ ꯐꯦꯛꯇꯔꯁꯤꯡꯅ ꯃꯔꯝ ꯑꯣꯏꯔꯒ ꯁ꯭ꯇ꯭ꯔꯦꯁ ꯂꯩꯕ ꯍꯦꯟꯒꯠꯂꯛꯄ ꯑꯁꯤꯁꯨꯅꯤ꯫ ꯁ꯭ꯇ꯭ꯔꯦꯁꯅ ꯍꯣꯔꯃꯣꯟꯁꯤꯡꯗ ꯍꯛꯊꯦꯡꯅꯅ ꯑꯦꯐꯦꯛ ꯇꯧꯏ ꯑꯃꯗꯤ ꯃꯤꯑꯣꯏ ꯑꯃꯗ ꯐꯥꯎꯒꯗꯕ ꯌꯨꯝꯕꯥꯟ ꯃꯔꯤ ꯊꯝꯅꯤꯡꯕ ꯄꯣꯛꯄꯒꯤ ꯑꯄꯥꯝꯕ ꯑꯗꯨ ꯃꯥꯡꯍꯟꯈꯤ꯫ ꯃꯁꯤꯗꯒꯤ ꯃꯄꯨꯡ ꯑꯣꯏꯔꯤꯕ ꯃꯤꯁꯛ ꯑꯅꯤ ꯑꯗꯨꯒꯤ ꯅꯨꯡꯉꯥꯏꯅ ꯂꯩꯒꯗꯕ ꯃꯇꯝ ꯑꯗꯨꯗ ꯁꯣꯛꯍꯜꯂꯛꯏ꯫ ꯃꯁꯤꯅ ꯃꯤꯑꯣꯏ ꯑꯃꯕꯨ ꯃꯩꯈꯨ ꯁꯤꯖꯤꯟꯅꯕ ꯅꯠꯇ꯭ꯔꯒ ꯌꯨ ꯊꯛꯄꯅꯆꯤꯡꯕꯗ ꯍꯩꯅꯍꯜꯂꯛꯄꯁꯨ ꯌꯥꯏ꯫ ꯍꯥꯏꯔꯤꯕꯁꯤꯡ ꯑꯁꯤꯅ ꯄ꯭ꯔꯤꯃꯦꯆꯨꯔ ꯏꯖꯥꯀꯨꯂꯦꯁꯟ, ꯏꯔꯦꯛꯇꯥꯏꯜ ꯗꯤꯁꯐꯪꯁꯟ, ꯌꯨꯝꯕꯥꯟ ꯃꯔꯤ ꯊꯝꯅꯤꯡꯕꯒꯤ ꯑꯄꯥꯝꯕ ꯄꯣꯛꯄꯒꯤ ꯆꯥꯡ ꯍꯟꯊꯔꯛꯄ ꯑꯃꯗꯤ ꯅꯨꯄꯥꯒꯤ ꯐꯔꯇꯤꯂꯤꯇꯤꯅꯆꯤꯡꯕꯁꯤꯡꯒ ꯃꯔꯤ ꯂꯩꯅꯕ ꯈꯨꯗꯣꯡꯆꯥꯗꯕꯁꯤꯡ ꯂꯥꯛꯍꯟꯕ ꯌꯥꯏ꯫ ꯅꯨꯄꯥ ꯑꯃ ꯍꯥꯏꯕꯁꯤ ꯐꯤꯖꯤꯀꯦꯜ, ꯃꯦꯟꯇꯦꯜ ꯑꯃꯗꯤ ꯁ꯭ꯄꯤꯔꯤꯆꯨꯋꯦꯜ ꯑꯣꯏꯕ ꯂꯝꯗ ꯃꯄꯥꯡꯒꯜ ꯀꯟꯅ ꯂꯩꯒꯗꯕꯅꯤ꯫ ꯌꯨꯝꯕꯥꯟ ꯄꯨꯟꯁꯤ ꯈꯜ ꯀꯥꯏꯍꯟꯗꯅ ꯊꯝꯕꯅ ꯃꯤꯑꯣꯏ ꯑꯃꯕꯨ ꯑꯐꯕ ꯃꯔꯤ ꯂꯩꯅꯍꯟꯕ, ꯄ꯭ꯂꯥꯟ ꯄ꯭ꯔꯦꯒꯅꯦꯟꯁꯤ ꯑꯃꯗꯤ ꯂꯥꯏꯅꯥ ꯇꯤꯟꯅꯥꯁꯤꯡꯗꯒꯤ ꯉꯥꯛꯊꯣꯛꯄ ꯉꯝꯕꯅꯆꯤꯡꯕ ꯄꯨꯟꯁꯤ ꯑꯃ ꯑꯣꯏꯍꯟꯕ ꯉꯝꯃꯤ꯫ ꯃꯔꯝ ꯑꯗꯨꯅ ꯁꯦꯛꯁꯨꯑꯦꯜ ꯍꯦꯜꯊꯀꯤ ꯃꯆꯥꯛ ꯈꯨꯗꯤꯡꯃꯛꯀꯤ ꯃꯔꯝꯗ ꯑꯃꯗꯤ ꯃꯄꯨꯡ ꯐꯥꯕ ꯌꯨꯝꯕꯥꯟ ꯄꯨꯟꯁꯤ ꯑꯃ ꯐꯪꯅꯕꯒꯤꯗꯃꯛ ꯀꯔꯤ ꯃꯊꯧ ꯇꯥꯕꯒꯦ ꯍꯥꯏꯕꯒꯤ ꯃꯇꯥꯡꯗ ꯅꯤꯡꯊꯤꯅ ꯈꯪꯕ ꯍꯥꯏꯕꯁꯤ ꯇꯉꯥꯏ ꯐꯗꯕ ꯑꯃꯅꯤ꯫ ꯏꯔꯦꯛꯇꯥꯏꯜ ꯗꯤꯁꯐꯪꯁꯟ ꯍꯥꯏꯕꯁꯤ ꯀꯔꯤꯅꯣ? ꯏꯝꯄꯣꯇꯦꯟꯁ ꯍꯥꯏꯔꯒꯁꯨ ꯈꯪꯅꯕ ꯏꯔꯦꯛꯇꯥꯏꯜ ꯗꯤꯁꯐꯪꯁꯟ ꯍꯥꯏꯕꯁꯤ ꯌꯨꯝꯕꯥꯟ ꯃꯔꯤ ꯊꯝꯅꯔꯤꯉꯩ ꯃꯅꯨꯡꯗ ꯅꯨꯄꯥ ꯑꯃꯅ ꯏꯔꯦꯛꯁꯟ ꯃꯦꯟꯇꯦꯟ ꯇꯧꯕ ꯉꯝꯗꯕꯒꯤ ꯈꯨꯗꯣꯡꯆꯥꯗꯕ ꯃꯥꯌꯣꯛꯅꯕꯒꯤ ꯐꯤꯕꯝ ꯑꯃꯅꯤ꯫ ꯃꯁꯤ ꯅꯨꯄꯥꯁꯤꯡꯗ ꯃꯤꯌꯥꯏ ꯆꯜꯂꯕ, ꯑꯍꯜ ꯑꯣꯏꯔꯕ ꯑꯃꯗꯤ ꯅꯍꯥ ꯑꯣꯏꯔꯤꯕ ꯃꯤꯔꯣꯜꯗ ꯐꯥꯎꯕ ꯁꯣꯛꯍꯟꯕ ꯈ꯭ꯋꯥꯏꯗꯒꯤ ꯀꯃꯟ ꯑꯣꯏꯕ ꯍꯛꯁꯦꯜꯒꯤ ꯑꯣꯏꯕ ꯈꯨꯗꯣꯡꯆꯥꯗꯕꯁꯤꯡꯒꯤ ꯃꯅꯨꯡꯗ ꯑꯃꯅꯤ꯫ ꯍꯥꯏꯔꯤꯕ ꯍꯛꯁꯦꯜꯒꯤ ꯑꯣꯏꯕ ꯈꯨꯗꯣꯡꯆꯥꯗꯕ ꯑꯁꯤ ꯆꯍꯤ ꯀꯌꯥ ꯂꯥꯌꯦꯡ ꯊꯣꯛꯇꯅ ꯊꯝꯅꯕꯅ ꯅꯨꯄꯥ ꯑꯌꯥꯝꯕꯅ ꯏꯔꯦꯛꯇꯥꯏꯜ ꯗꯤꯁꯐꯪꯁꯟꯒꯤ ꯃꯦꯅꯦꯖꯃꯦꯟꯠꯀꯤ ꯅꯧꯅ ꯊꯣꯔꯛꯂꯤꯕ ꯀꯟꯁꯦꯞꯁꯤꯡ ꯑꯃꯗꯤ ꯑꯐꯕ ꯊꯦꯔꯥꯄꯤꯁꯤꯡꯒꯤ ꯃꯇꯥꯡꯗ ꯈꯪꯅꯗꯦ꯫ ꯏꯔꯦꯛꯇꯥꯏꯜ ꯗꯤꯁꯐꯪꯁꯟꯒꯤ ꯈꯨꯗꯣꯡꯆꯥꯗꯕ ꯐꯍꯟꯒꯦ ꯍꯥꯏꯔꯕꯗꯤ ꯐꯣꯡꯅ ꯊꯣꯔꯛꯇꯨꯅ ꯗꯣꯛꯇꯔꯗ ꯏꯁꯥꯒꯤ ꯈꯨꯗꯣꯡꯆꯥꯗꯕ ꯑꯗꯨꯒꯤ ꯃꯇꯥꯡꯗ ꯋꯥꯔꯤ ꯁꯥꯗꯣꯛꯄ ꯍꯥꯏꯕ ꯑꯁꯤꯅ ꯈ꯭ꯋꯥꯏꯗꯒꯤ ꯏꯍꯥꯟ ꯍꯥꯟꯕ ꯈꯣꯡꯊꯥꯡꯅꯤ꯫ ꯃꯔꯝꯗꯤ ꯗꯣꯛꯇꯔ ꯑꯗꯨꯅ ꯄꯨꯟꯁꯤ ꯃꯔꯦꯜꯗ ꯍꯣꯡꯗꯣꯛ ꯍꯣꯡꯖꯤꯟ ꯇꯧꯕ, ꯍꯤꯗꯥꯛ ꯂꯥꯡꯊꯛꯁꯤꯡ ꯊꯥꯕ ꯑꯃꯗꯤ ꯁꯔꯖꯔꯤ ꯇꯧꯕꯅꯆꯤꯡꯕ ꯃꯊꯧ ꯇꯥꯕ ꯆꯥꯅꯕ ꯂꯥꯌꯦꯡꯁꯤꯡ ꯄ꯭ꯔꯦꯁꯀ꯭ꯔꯥꯏꯕ ꯇꯧꯔꯛꯀꯅꯤ꯫ ꯀꯔꯤꯅ ꯏꯔꯦꯛꯇꯥꯏꯜ ꯗꯤꯁꯐꯪꯁꯟ ꯇꯧꯔꯛꯍꯟꯕ ꯉꯝꯕꯒꯦ? ꯃꯦꯗꯤꯀꯦꯜ ꯀꯟꯗꯤꯁꯟꯁꯤꯡ, ꯈꯨꯗꯝ ꯑꯣꯏꯅ ꯍꯥꯏꯄꯔꯇꯦꯟꯁꯟ, ꯗꯥꯏꯕꯤꯇꯤꯁ ꯃꯦꯂꯤꯇꯁ, ꯀꯥꯔꯗꯤꯑꯣꯚꯥꯁꯀꯨꯂꯔ ꯗꯤꯖꯤꯖ ꯑꯃꯗꯤ ꯁꯥꯏꯀꯣꯂꯣꯖꯤꯀꯦꯜ ꯀꯟꯗꯤꯁꯟꯁꯤꯡ, ꯈꯨꯗꯝ ꯑꯣꯏꯅ ꯗꯤꯄ꯭ꯔꯦꯁꯟ ꯑꯃꯁꯨꯡ ꯑꯦꯟꯖꯥꯏꯇꯤꯅꯆꯤꯡꯕꯁꯤꯡ ꯅꯨꯄꯥꯁꯤꯡꯗ ꯁꯦꯛꯁꯨꯑꯦꯜ ꯗꯤꯁꯐꯪꯁꯟ ꯇꯧꯍꯟꯕꯗ ꯃꯇꯦꯡ ꯄꯥꯡꯁꯤꯜꯂꯤ꯫ ꯀꯥꯔꯗꯤꯑꯣꯚꯥꯁꯀꯨꯂꯔ ꯗꯤꯖꯤꯖ ꯑꯃꯁꯨꯡ ꯍꯥꯏꯄꯔꯇꯦꯟꯁꯟꯅ ꯑꯥꯔꯇꯔꯤꯁꯤꯡꯕꯨ ꯈꯨꯖꯤꯟꯍꯟꯕ ꯑꯃꯗꯤ ꯀꯟꯁꯤꯟꯍꯟꯕ ꯇꯧꯏ꯫ ꯃꯁꯤꯅ ꯏꯔꯦꯛꯁꯟ ꯇꯧꯍꯟꯅꯕꯒꯤꯗꯃꯛ ꯇꯉꯥꯏ ꯐꯗꯅ ꯃꯊꯧ ꯇꯥꯔꯤꯕ ꯏꯒꯤ ꯏꯆꯦꯜꯁꯤꯡ ꯐꯤꯅꯨꯡꯒꯤ ꯀꯌꯥꯠꯇ ꯐꯥꯎꯕ ꯇꯤꯁꯨꯁꯤꯡꯗ ꯅꯤꯡꯊꯤꯅ ꯌꯧꯍꯜꯂꯛꯇꯦ꯫ ꯗꯥꯏꯕꯤꯇꯤꯁ ꯍꯥꯏꯕꯁꯤ ꯁꯦꯛꯁꯨꯑꯦꯜ ꯗꯤꯁꯐꯪꯁꯟ ꯇꯧꯍꯟꯅꯕꯒꯤ ꯀꯃꯟ ꯑꯣꯏꯕ ꯃꯔꯝ ꯑꯃꯅꯤ꯫ ꯃꯔꯝꯗꯤ ꯂꯥꯏꯅꯥ ꯑꯁꯤꯅ ꯕ꯭ꯂꯗ ꯚꯦꯁꯦꯜꯁꯤꯡ ꯑꯃꯗꯤ ꯄꯦꯅꯤꯁꯇ ꯏ ꯁꯄ꯭ꯂꯥꯏ ꯇꯧꯔꯤꯕ ꯅꯔꯚꯁꯤꯡꯗ ꯑꯦꯐꯦꯛ ꯇꯧꯏ꯫ ꯐꯠꯇꯕ ꯄꯨꯟꯁꯤ ꯃꯔꯦꯜꯒꯤ ꯍꯩꯅꯕꯤꯁꯤꯡ, ꯈꯨꯗꯝ ꯑꯣꯏꯅ ꯑꯣꯕꯦꯁꯤꯇꯤ, ꯃꯩꯈꯨ ꯁꯤꯖꯤꯟꯅꯕ, ꯌꯨ ꯊꯛꯄ ꯍꯥꯏꯔꯤꯕꯁꯤꯡ ꯑꯁꯤ ꯏꯔꯦꯛꯇꯥꯏꯜ ꯗꯤꯁꯐꯪꯁꯟ ꯇꯧꯍꯜꯂꯛꯄꯒ ꯃꯔꯤ ꯂꯩꯅꯩ꯫ ꯏꯔꯦꯛꯇꯥꯏꯜ ꯗꯤꯁꯐꯪꯁꯟ ꯇꯧꯍꯟꯅꯕ ꯃꯔꯝ ꯑꯃꯗꯤ ꯃꯆꯥꯛꯁꯤꯡ, ꯅꯨꯄꯥꯒꯤ ꯐꯤꯅꯨꯡꯒꯤ ꯀꯌꯥꯠꯇ ꯏꯒꯤ ꯏꯆꯦꯜ ꯅꯤꯡꯊꯤꯅ ꯌꯧꯗꯕ, ꯍꯛꯁꯦꯜꯒꯤ ꯈꯨꯗꯣꯡꯆꯥꯗꯕ ꯀꯌꯥꯅ ꯅꯨꯄꯥꯒꯤ ꯐꯤꯅꯨꯡꯒꯤ ꯀꯌꯥꯠꯇ ꯏꯒꯤ ꯏꯆꯦꯜ ꯍꯟꯊꯍꯟꯕ ꯉꯝꯃꯤ꯫ ꯈꯨꯗꯝ ꯑꯣꯏꯅ, ꯑꯥꯔꯇꯔꯤꯁꯤꯡ ꯀꯟꯁꯤꯜꯂꯛꯄ, ꯍꯥꯔꯠ ꯗꯤꯖꯤꯖ, ꯕ꯭ꯂꯗ ꯁꯨꯒꯔ ꯋꯥꯡꯕ, ꯃꯩꯈꯨ ꯑꯃꯗꯤ ꯌꯨ ꯁꯤꯖꯤꯟꯅꯕ꯫ ꯏꯔꯦꯛꯁꯟ ꯇꯧꯔꯤꯉꯩꯗ ꯅꯨꯄꯥꯒꯤ ꯐꯤꯅꯨꯡꯒꯤ ꯀꯌꯥꯠꯅ ꯏ ꯐꯥꯖꯤꯟꯗꯨꯅ ꯊꯝꯕ ꯉꯝꯗꯕ꯫ ꯅꯨꯄꯥꯒꯤ ꯐꯤꯅꯨꯡꯒꯤ ꯀꯌꯥꯠꯇ ꯏ ꯂꯦꯡꯗꯅ ꯂꯩꯕ ꯑꯣꯏꯗ꯭ꯔꯒꯗꯤ ꯅꯨꯄꯥ ꯑꯗꯨ ꯏꯔꯦꯛꯁꯟ ꯇꯧꯍꯟꯗꯨꯅ ꯊꯝꯕ ꯉꯝꯂꯣꯏ꯫ ꯈꯨꯗꯣꯡꯆꯥꯗꯕ ꯑꯁꯤ ꯆꯍꯤ ꯇꯥꯡꯀꯛ ꯈꯨꯗꯤꯡꯃꯛꯇ ꯊꯦꯡꯅꯕ ꯌꯥꯏ꯫ ꯕ꯭ꯔꯦꯟ ꯅꯠꯇ꯭ꯔꯒ ꯁ꯭ꯄꯥꯏꯅꯦꯜ ꯀꯣꯔꯗꯇꯒꯤ ꯅꯔꯚ ꯁꯤꯒꯅꯦꯜꯁꯤꯡ ꯅꯨꯄꯥꯒꯤ ꯐꯤꯅꯨꯡ ꯀꯌꯥꯠꯇ ꯌꯧꯗꯕ꯫ ꯐꯤꯅꯨꯡꯒꯤ ꯀꯌꯥꯠꯀꯤ ꯑꯦꯔꯤꯌꯥꯗ ꯑꯀꯛꯅꯕ ꯂꯥꯏꯅꯥꯁꯤꯡ, ꯑꯁꯣꯛ ꯑꯄꯟ ꯅꯠꯇ꯭ꯔꯒ ꯁꯔꯖꯔꯤ ꯇꯧꯕꯅ ꯐꯤꯅꯨꯡꯒꯤ ꯀꯌꯥꯠꯀꯤ ꯅꯔꯚꯁꯤꯡ ꯁꯣꯛꯍꯟꯕ ꯌꯥꯏ꯫ ꯗꯥꯏꯕꯦꯇꯤꯁꯅ ꯐꯤꯅꯨꯡꯒꯤ ꯀꯌꯥꯠꯇ ꯁ꯭ꯃꯣꯜ ꯚꯦꯁꯦꯜ ꯗꯤꯖꯤꯖ ꯅꯠꯇ꯭ꯔꯒ ꯅꯔꯚꯁ ꯗꯦꯃꯦꯖ ꯇꯧꯍꯟꯕ ꯌꯥꯏ꯫ ꯃꯇꯝ ꯈꯔ ꯁꯨꯒꯔ ꯂꯦꯚꯦꯜ ꯋꯥꯡꯂꯒ ꯂꯩꯕꯅ ꯐꯤꯅꯨꯡꯒꯤ ꯀꯌꯥꯠꯇ ꯏ ꯁꯄ꯭ꯂꯥꯏ ꯇꯧꯔꯤꯕ ꯌꯥꯎꯅ ꯕ꯭ꯂꯗ ꯚꯦꯁꯦꯜꯁꯤꯡ ꯑꯃꯗꯤ ꯅꯔꯚꯁꯤꯡ ꯃꯥꯡ ꯇꯥꯛꯍꯜꯂꯛꯄ ꯌꯥꯏ꯫ ꯑꯇꯣꯞꯄ ꯍꯛꯁꯦꯜꯒꯤ ꯈꯨꯗꯣꯡꯆꯥꯗꯕꯁꯤꯡ ꯂꯥꯌꯦꯡꯕꯗ ꯁꯤꯖꯤꯟꯅꯕ ꯗ꯭ꯔꯒꯁꯤꯡꯅꯁꯨ ꯏꯔꯦꯛꯁꯟꯗ ꯁꯣꯛꯍꯟꯕ ꯌꯥꯏ꯫ ꯄꯦꯁꯦꯟꯠꯁꯤꯡꯅ ꯗ꯭ꯔꯒ ꯁꯥꯏꯗ ꯏꯐꯦꯛꯠꯁꯤꯡꯒꯤ ꯃꯇꯥꯡꯗ ꯄ꯭ꯔꯥꯏꯃꯔꯤ ꯀꯦꯌꯔ ꯗꯣꯛꯇꯔꯒ ꯇꯥꯟꯅꯒꯗꯕꯅꯤ꯫ ꯏꯔꯦꯛꯇꯥꯏꯜ ꯗꯤꯁꯐꯪꯁꯟ ꯍꯥꯏꯕꯁꯤ ꯆꯍꯤ ꯃꯤꯌꯥꯏ ꯆꯜꯂꯕ ꯑꯃꯗꯤ ꯆꯍꯤ 40 ꯂꯥꯟꯈꯠꯂꯛꯄ ꯑꯃꯗꯤ ꯆꯍꯤ 70 ꯂꯥꯟꯈꯠꯂꯛꯄ ꯑꯍꯜ ꯑꯣꯏꯔꯤꯕ ꯃꯤꯑꯣꯏꯁꯤꯡꯗ ꯁꯣꯛꯍꯟꯕ ꯈ꯭ꯋꯥꯏꯗꯒꯤ ꯀꯃꯟ ꯑꯣꯏꯕ ꯀꯟꯗꯤꯁꯟꯅꯤ ꯍꯥꯏꯅꯩ꯫ ꯑꯗꯨꯕꯨ ꯀꯟꯗꯤꯁꯟ ꯑꯁꯤ ꯆꯍꯤ 30 ꯁꯨꯒꯗꯧꯔꯤꯕ ꯑꯃꯗꯤ 40 ꯁꯨꯒꯗꯧꯔꯤꯕ ꯅꯍꯥꯁꯤꯡꯗꯁꯨ ꯑꯦꯐꯦꯛꯠ ꯇꯧꯏ꯫ ꯏꯔꯦꯛꯇꯥꯏꯜ ꯗꯤꯁꯐꯪꯁꯟ ꯇꯧꯍꯟꯕꯗ ꯃꯇꯦꯡ ꯄꯥꯡꯁꯤꯟꯕ ꯐꯦꯛꯇꯔ ꯀꯌꯥ ꯆꯍꯤ ꯇꯥꯡꯀꯛ ꯈꯨꯗꯤꯡꯃꯛꯇ ꯍꯦꯛꯇ ꯊꯦꯡꯅꯕ ꯌꯥꯏ꯫ ꯐꯦꯛꯇꯔꯁꯤꯡ ꯑꯗꯨꯒꯤ ꯃꯅꯨꯡꯗ ꯐꯤꯖꯤꯀꯦꯜ ꯑꯃꯁꯨꯡ ꯏꯃꯣꯁꯅꯦꯜ ꯐꯦꯛꯇꯔꯁꯤꯡ ꯌꯥꯎꯔꯤ꯫ ꯑꯅꯤꯃꯛ ꯑꯁꯤ ꯁꯦꯛꯁꯨꯑꯦꯜ ꯑꯦꯛꯇꯤꯚꯤꯇꯤꯒꯤꯗꯃꯛꯇ ꯃꯔꯨ ꯑꯣꯏꯕ ꯉꯥꯛꯇꯅꯤ꯫ ꯐꯦꯛꯇꯔ ꯈꯔꯒꯤ ꯃꯅꯨꯡꯗ ꯑꯦꯟꯖꯥꯏꯇꯤ, ꯗꯤꯄ꯭ꯔꯦꯁꯟ ꯅꯠꯇ꯭ꯔꯒ ꯁꯦꯛꯁꯨꯑꯦꯜ ꯑꯦꯛꯇꯤꯚꯤꯇꯤꯒꯤ ꯃꯇꯥꯡꯗ ꯏꯀꯥꯏꯕ ꯅꯠꯇ꯭ꯔꯒ ꯃꯔꯥꯜ ꯂꯩꯕꯒꯨꯝ ꯐꯥꯎꯖꯕ, ꯁꯦꯛꯁ ꯅꯠꯇ꯭ꯔꯒ ꯑꯇꯣꯞꯄ ꯈꯨꯗꯣꯡꯆꯥꯗꯕꯁꯤꯡ, ꯈꯨꯗꯝ ꯑꯣꯏꯅ ꯔꯤꯂꯦꯁꯟꯁꯤꯞ ꯅꯠꯇ꯭ꯔꯒ ꯖꯣꯕ ꯁ꯭ꯇ꯭ꯔꯦꯁꯀ ꯃꯔꯤ ꯂꯩꯅꯅ ꯁ꯭ꯇ꯭ꯔꯦꯁ ꯌꯥꯝꯅ ꯃꯥꯌꯣꯛꯅꯕ, ꯃꯩꯈꯨ ꯁꯤꯖꯤꯟꯅꯕ, ꯌꯨ ꯀꯥ ꯍꯦꯟꯅ ꯊꯛꯄ, ꯗ꯭ꯔꯒ ꯁꯤꯖꯤꯟꯅꯕ, ꯍꯛꯆꯥꯡ ꯅꯣꯏꯕ ꯑꯃꯗꯤ ꯍꯛꯆꯥꯡ ꯂꯦꯡ ꯑꯣꯠꯄꯒꯤ ꯆꯥꯡ ꯋꯥꯠꯄ, ꯋꯥꯔꯛꯑꯥꯎꯠ ꯁꯄ꯭ꯂꯤꯃꯦꯟꯠꯁꯤꯡ, ꯇꯦꯁꯇꯣꯁꯇꯦꯔꯣꯟ ꯕꯨꯁꯇꯔꯁꯤꯡ ꯑꯁꯤꯅꯆꯤꯡꯕꯁꯤꯡ ꯌꯥꯎꯔꯤ꯫ ꯆꯍꯤ ꯇꯥꯡꯀꯛ ꯈꯨꯗꯤꯡꯃꯛꯀꯤ ꯑꯣꯏꯅ ꯁ꯭ꯇ꯭ꯔꯦꯁ ꯂꯦꯚꯦꯜ ꯍꯟꯊꯍꯟꯕ ꯑꯃꯗꯤ ꯍꯛꯆꯥꯡ ꯁꯥꯖꯦꯜꯁꯤꯡ ꯍꯦꯟꯅ ꯇꯣꯏꯅ ꯇꯧꯕꯒꯨꯝꯕ ꯑꯦꯗꯖꯁꯃꯦꯟꯠꯁꯤꯡ ꯇꯧꯕꯅ ꯏꯔꯦꯛꯇꯥꯏꯜ ꯄ꯭ꯔꯣꯕ꯭ꯂꯦꯝꯁꯤꯡ ꯐꯒꯠꯍꯟꯕꯗ ꯃꯇꯦꯡ ꯄꯥꯡꯕ ꯉꯝꯃꯤ ꯑꯃꯗꯤ ꯍꯛꯆꯥꯡꯁꯨ ꯐꯒꯠꯍꯜꯂꯤ꯫ ꯏꯔꯦꯛꯇꯥꯏꯜ ꯗꯤꯁꯐꯪꯁꯟꯁꯤꯡ ꯇꯧꯔꯛꯅꯕꯒꯤ ꯃꯔꯝ ꯑꯁꯤ ꯑꯁꯨꯛꯀꯤ ꯃꯇꯤꯛ ꯌꯥꯝꯈ꯭ꯔꯦ꯫ ꯃꯔꯝꯁꯤꯡ ꯑꯗꯨꯒꯤ ꯃꯅꯨꯡꯗ ꯁꯥꯏꯀꯣꯂꯣꯖꯤꯀꯦꯜ, ꯅ꯭ꯌꯨꯔꯣꯂꯣꯖꯤꯀꯦꯜ ꯑꯃꯗꯤ ꯄꯨꯟꯁꯤ ꯃꯔꯦꯜꯒ ꯃꯔꯤ ꯂꯩꯅꯕ ꯐꯦꯛꯇꯔꯁꯤꯡ ꯌꯥꯎꯕ ꯌꯥꯏ꯫ ꯏꯔꯦꯛꯇꯥꯏꯜ ꯗꯤꯁꯐꯪꯁꯟ ꯑꯁꯤ ꯍꯤꯗꯥꯛ ꯂꯥꯡꯊꯛ ꯈꯔꯒꯤ ꯁꯥꯏꯗ ꯏꯐꯦꯛ ꯑꯃ ꯑꯣꯏꯕꯁꯨ ꯌꯥꯏ꯫ ꯁ꯭ꯇ꯭ꯔꯦꯁ, ꯑꯦꯟꯖꯥꯏꯇꯤ, ꯅꯤꯡꯊꯤꯅ ꯇꯨꯝꯗꯕ, ꯍꯛꯆꯥꯡ ꯅꯣꯏꯕ, chronic kidney disease, blood pressure ꯋꯥꯡꯕ ꯑꯃꯗꯤ ꯄꯨꯟꯁꯤ ꯃꯔꯦꯜꯒꯤ ꯐꯦꯛꯇꯔꯁꯤꯡꯅ ꯆꯍꯤ ꯇꯥꯡꯀꯛ ꯈꯨꯗꯤꯡꯃꯛꯀꯤ ꯃꯤꯑꯣꯏꯁꯤꯡꯗ ꯏꯔꯦꯛꯇꯥꯏꯜ ꯗꯤꯁꯐꯪꯁꯟ ꯇꯧꯍꯟꯕꯗ ꯃꯇꯦꯡ ꯄꯥꯡꯁꯤꯟꯕ ꯉꯝꯃꯤ꯫ ꯑꯗꯨꯒ ꯐꯤꯖꯤꯀꯦꯜ ꯐꯦꯛꯇꯔꯁꯤꯡꯒꯤ ꯊꯧꯗꯥꯡ ꯑꯁꯤꯗꯤ ꯑꯅꯝꯕꯅ ꯆꯍꯤ ꯌꯥꯝꯂꯕ ꯃꯤꯑꯣꯏꯁꯤꯡꯗꯅ ꯍꯦꯟꯅ ꯊꯦꯡꯅꯕ ꯌꯥꯏ꯫ ꯅꯨꯄꯥꯁꯤꯡꯅ ꯊꯦꯡꯅꯕ ꯁꯦꯛꯁꯨꯑꯦꯜ ꯍꯦꯜꯊꯀ ꯃꯔꯤ ꯂꯩꯅꯕ ꯈꯨꯗꯣꯡꯆꯥꯗꯕꯁꯤꯡ ꯑꯃꯗꯤ ꯐꯍꯟꯅꯕꯒꯤꯗꯃꯛ ꯇꯧꯒꯗꯕꯁꯤꯡꯗꯤ, ꯑꯍꯥꯟꯕꯗ ꯏꯔꯦꯛꯇꯥꯏꯜ ꯗꯤꯁꯐꯪꯁꯟ꯫ ꯀꯅꯥꯒꯨꯝꯕ ꯃꯤꯑꯣꯏ ꯑꯃꯅ ꯌꯨꯝꯕꯥꯟ ꯃꯔꯤ ꯊꯝꯅꯕ ꯌꯥꯕꯒꯤ ꯆꯥꯡ ꯌꯧꯅ ꯏꯔꯦꯛꯁꯟ ꯇꯧꯍꯟꯕ ꯉꯝꯗ꯭ꯔꯕ ꯅꯠꯇ꯭ꯔꯒ ꯏꯔꯦꯛꯁꯟ ꯃꯦꯟꯇꯦꯟ ꯇꯧꯕ ꯉꯝꯗ꯭ꯔꯒꯗꯤ ꯃꯤꯑꯣꯏ ꯑꯗꯨ ꯏꯔꯦꯛꯇꯥꯏꯜ ꯗꯤꯁꯐꯪꯁꯟ ꯅꯥꯔꯝꯕ ꯌꯥꯏ꯫ ꯏꯔꯦꯛꯇꯥꯏꯜ ꯗꯤꯁꯐꯪꯁꯟ ꯍꯥꯏꯕꯁꯤ ꯄꯦꯅꯤꯁꯅ ꯏꯔꯦꯛꯁꯟ ꯇꯧꯕ ꯉꯝꯅꯕ ꯆꯥꯡ ꯌꯧꯅ ꯏꯒꯤ ꯏꯆꯦꯜ ꯃꯇꯤꯛ ꯆꯥꯅ ꯐꯪꯗ꯭ꯔꯕ ꯃꯇꯝꯗ ꯑꯣꯏꯔꯛꯄ ꯃꯔꯝꯅ, ꯃꯁꯤ ꯐꯤꯖꯤꯀꯦꯜ ꯀꯟꯗꯤꯁꯟꯁꯤꯡ, ꯈꯨꯗꯝ ꯑꯣꯏꯅ vascular disease, thyroid imbalance, diabetes ꯑꯃꯗꯤ ꯍꯥꯏꯄꯔꯇꯦꯟꯁꯟꯒ ꯃꯔꯤ ꯂꯩꯅꯔꯝꯕ ꯌꯥꯏ꯫ ꯃꯁꯤ ꯁꯥꯏꯀꯣꯂꯣꯖꯤꯀꯦꯜ ꯀꯟꯗꯤꯁꯟꯁꯤꯡ, ꯈꯨꯗꯝ ꯑꯣꯏꯅ ꯑꯦꯟꯖꯥꯏꯇꯤ, ꯁ꯭ꯇ꯭ꯔꯦꯁ ꯑꯃꯗꯤ ꯗꯤꯄ꯭ꯔꯦꯁꯟꯒꯨꯝꯕꯅꯁꯨ ꯊꯣꯛꯍꯟꯕ ꯌꯥꯏ꯫ ꯏꯔꯦꯛꯇꯥꯏꯜ ꯗꯤꯁꯐꯪꯁꯟ ꯑꯣꯏꯕ ꯃꯤꯑꯣꯏꯁꯤꯡꯅ ꯇꯧꯒꯗꯕꯗꯤ ꯇꯦꯁ ꯇꯧꯗꯨꯅ ꯀꯔꯤꯅ ꯊꯣꯛꯍꯜꯂꯤꯕꯅꯣ ꯍꯥꯏꯕꯗꯨ ꯈꯪꯗꯣꯛꯅꯕ ꯗꯣꯛꯇꯔꯗ ꯇꯥꯟꯅꯒꯗꯕꯅꯤ꯫ ꯑꯣꯔꯦꯜ ꯃꯦꯗꯤꯁꯤꯟꯁꯤꯡꯅ ꯐꯥꯎꯕ ꯏꯔꯦꯛꯇꯥꯏꯜ ꯗꯤꯁꯐꯪꯁꯟꯁꯤꯡ ꯐꯍꯟꯅꯕ ꯏꯐꯦꯛꯇꯤꯚ ꯑꯣꯏꯕ ꯂꯥꯌꯦꯡ ꯃꯈꯜ ꯀꯌꯥ ꯂꯩ꯫ ꯑꯅꯤꯁꯨꯕꯗ, ꯄ꯭ꯔꯤꯃꯦꯆꯨꯔ ꯏꯖꯦꯀꯨꯂꯦꯁꯟ꯫ ꯁꯦꯛꯁꯨꯑꯦꯜ ꯑꯦꯛꯇꯤꯚꯤꯇꯤ ꯍꯧꯗ꯭ꯔꯤꯉꯩꯗ ꯅꯠꯇ꯭ꯔꯒ ꯍꯦꯛ ꯍꯧꯕꯒ ꯏꯖꯦꯀꯨꯂꯦꯠ ꯇꯧꯔꯒꯗꯤ ꯄ꯭ꯔꯤꯃꯦꯆꯨꯔ ꯏꯖꯦꯀꯨꯂꯦꯁꯟꯒꯤ ꯈꯨꯗꯣꯡꯆꯥꯗꯕ ꯂꯩꯔꯝꯕ ꯌꯥꯏ꯫ ꯃꯁꯤ ꯌꯨꯝꯕꯥꯟ ꯃꯔꯤ ꯊꯝꯅꯕꯒꯤ ꯂꯝꯕꯤꯗ ꯈꯣꯡꯗꯥꯕ ꯍꯧꯔꯛꯄꯗ ꯉꯥꯏꯔꯤꯕ ꯅꯍꯥ ꯑꯣꯏꯔꯤꯕ ꯅꯨꯄꯥꯁꯤꯡꯗ ꯈ꯭ꯋꯥꯏꯗꯒꯤ ꯍꯦꯟꯅ ꯅꯨꯡꯉꯥꯏꯇꯕ ꯈꯨꯗꯣꯡꯆꯥꯗꯕ ꯑꯃ ꯑꯣꯏꯔꯒꯁꯨ, ꯃꯁꯤ ꯆꯍꯤ ꯀꯥꯡꯂꯨꯞ ꯈꯨꯗꯤꯡꯃꯛꯀꯤ ꯅꯨꯄꯥꯁꯤꯡꯗ ꯊꯣꯛꯄ ꯌꯥꯏ꯫ ꯄ꯭ꯔꯤꯃꯦꯆꯔ ꯏꯖꯦꯀꯨꯂꯦꯁꯟ ꯂꯩꯕ ꯃꯤꯑꯣꯏꯁꯤꯡꯅ ꯇꯧꯒꯗꯕꯗꯤ, ꯄ꯭ꯔꯤꯃꯦꯆꯔ ꯏꯖꯦꯀꯨꯂꯦꯁꯟ ꯑꯁꯤ ꯅꯨꯄꯥ ꯑꯌꯥꯝꯕꯅ ꯍꯤꯗꯥꯛ ꯂꯥꯡꯊꯛ ꯅꯠꯇ꯭ꯔꯒ ꯑꯅꯥ ꯂꯥꯌꯦꯡꯒꯤ ꯃꯇꯦꯡ ꯌꯥꯎꯗꯅ ꯃꯁꯥꯅ ꯀꯟꯇ꯭ꯔꯣꯜ ꯇꯧꯕ ꯉꯝꯃꯤ꯫ ꯁꯦꯛꯁ ꯊꯦꯔꯥꯄꯤꯁ ꯑꯃꯒ ꯇꯥꯟꯅꯕꯅ ꯄ꯭ꯔꯣꯁꯦꯁ ꯑꯗꯨꯕꯨ ꯂꯥꯏꯊꯣꯛꯍꯟꯕꯗ ꯃꯇꯦꯡ ꯄꯥꯡꯕ ꯉꯝꯒꯅꯤ꯫ ꯑꯍꯨꯝꯁꯨꯕꯗ, ꯗꯤꯂꯦꯗ ꯏꯖꯦꯀꯨꯂꯦꯁꯟ꯫ ꯗꯤꯂꯦꯗ ꯏꯖꯦꯀꯨꯂꯦꯁꯟ ꯍꯥꯏꯕꯁꯤ ꯌꯨꯝꯕꯥꯟ ꯃꯔꯤ ꯊꯝꯅꯔꯤꯉꯩ ꯃꯅꯨꯡꯗ ꯀ꯭ꯂꯥꯏꯃꯦꯛꯁ ꯌꯧꯕ ꯉꯝꯗꯕ ꯃꯇꯝꯗ ꯇꯧꯏ꯫ ꯃꯁꯤ ꯅꯔꯚꯁꯇ ꯁꯣꯛꯄ ꯅꯠꯇ꯭ꯔꯒ ꯊꯥꯏꯔꯣꯏꯗꯀꯤ ꯑꯅꯥꯕꯅ ꯊꯣꯛꯍꯟꯕ ꯌꯥꯏ꯫ ꯗꯤꯂꯦꯗ ꯏꯖꯦꯀꯨꯂꯦꯁꯟꯒꯤ ꯂꯥꯌꯦꯡꯕ ꯑꯁꯤ ꯃꯗꯨꯕꯨ ꯊꯣꯛꯍꯜꯂꯤꯕ ꯃꯔꯝ ꯑꯗꯨꯒꯤ ꯃꯈꯥ ꯄꯣꯜꯂꯤ꯫ ꯁꯦꯛꯁ ꯊꯦꯔꯥꯄꯤꯁ ꯑꯃꯒ ꯇꯥꯟꯅꯕꯅ ꯀꯦꯁ ꯀꯌꯥꯃꯨꯛ ꯐꯍꯟꯕ ꯉꯝꯃꯤ꯫ ꯃꯔꯤꯁꯨꯕꯗ, ꯇꯦꯁꯇꯣꯁꯇꯦꯔꯣꯟ ꯅꯦꯝꯕ꯫ ꯇꯦꯁꯇꯣꯁꯇꯦꯔꯣꯟ ꯂꯦꯚꯦꯜ ꯑꯁꯤ ꯆꯍꯤ 18 ꯁꯨꯔꯛꯄ ꯃꯇꯝꯗ ꯈ꯭ꯋꯥꯏꯗꯒꯤ ꯋꯥꯡꯏ, ꯑꯗꯨꯒ ꯆꯍꯤ ꯌꯥꯝꯁꯤꯜꯂꯛꯄꯒ ꯂꯣꯏꯅꯅ ꯑꯁꯨꯝ ꯇꯥꯊꯕ ꯍꯧꯔꯛꯏ꯫ ꯃꯍꯧꯁꯥꯒꯤ ꯑꯣꯏꯅ ꯃꯇꯝꯒꯤ ꯃꯇꯨꯡ ꯏꯟꯅ ꯑꯁꯨꯝ ꯍꯟꯊꯖꯔꯛꯂꯒꯁꯨ, ꯅꯨꯄꯥ ꯑꯌꯥꯝꯕꯗ ꯄꯨꯟꯁꯤ ꯆꯨꯞꯄꯒꯤ ꯑꯣꯏꯅ ꯁꯦꯛꯁꯨꯑꯦꯜ ꯄ꯭ꯔꯣꯕ꯭ꯂꯦꯝꯁꯤꯡ ꯊꯣꯛꯍꯟꯗꯅꯕ ꯆꯥꯡ ꯌꯧꯅ ꯇꯦꯁꯇꯣꯁꯇꯦꯔꯣꯟ ꯃꯇꯤꯛ ꯆꯥꯅ ꯄꯨꯊꯣꯛꯏ꯫ ꯑꯄꯥꯝꯕ ꯋꯥꯠꯄ, ꯋꯥꯈꯜ ꯍꯟꯊꯕ ꯑꯃꯗꯤ ꯏꯁꯥꯒꯤ ꯇꯦꯁꯇꯣꯁꯇꯦꯔꯣꯟ ꯂꯦꯚꯦꯜꯒꯤꯗꯃꯛ ꯅꯨꯡꯅꯥꯡꯕ ꯐꯥꯎꯔꯕꯗꯤ, ꯂꯦꯚꯦꯜ ꯅꯦꯝꯕꯔꯥ ꯍꯥꯏꯕꯗꯨ ꯑꯆꯝꯕ ꯕ꯭ꯂꯗ ꯇꯦꯁ ꯑꯃꯅ ꯈꯪꯕ ꯉꯝꯒꯅꯤ꯫ ꯃꯉꯥꯁꯨꯕꯗ, ꯌꯨꯝꯕꯥꯟ ꯃꯔꯤ ꯊꯝꯅꯤꯡꯕꯒꯤ ꯑꯄꯥꯝꯕ ꯌꯥꯝꯅ ꯄꯣꯛꯇꯕ꯫ ꯅꯨꯄꯥ ꯑꯌꯥꯝꯕꯅ ꯃꯁꯤꯒꯤ ꯃꯔꯝꯗ ꯈꯟꯅꯕ ꯄꯥꯝꯗ꯭ꯔꯒꯁꯨ, ꯌꯨꯝꯕꯥꯟ ꯃꯔꯤ ꯊꯝꯅꯤꯡꯕꯒꯤ ꯑꯄꯥꯝꯕ ꯄꯣꯛꯄꯒꯤ ꯆꯥꯡ ꯅꯦꯝꯕ ꯍꯥꯏꯕꯁꯤ ꯇꯣꯏꯅ ꯊꯦꯡꯅꯕ ꯊꯧꯑꯣꯡ ꯑꯃꯅꯤ꯫ ꯑꯄꯥꯝꯕ ꯋꯥꯠꯂꯛꯂꯤꯕ ꯑꯁꯤ ꯑꯀꯤꯕ, ꯑꯦꯟꯖꯥꯏꯇꯤ ꯅꯠꯇ꯭ꯔꯒ ꯁ꯭ꯇ꯭ꯔꯦꯁꯀ ꯃꯔꯤ ꯂꯩꯅꯕ ꯑꯇꯣꯞꯄ ꯁꯦꯛꯁꯨꯑꯦꯜ ꯏꯁꯨ ꯑꯃꯗꯒꯤ ꯑꯣꯏꯔꯛꯄ ꯑꯣꯏꯔꯝꯕꯁꯨ ꯌꯥꯏ꯫ ꯃꯁꯤ ꯃꯔꯤ ꯐꯠꯇꯕ ꯅꯠꯇ꯭ꯔꯒ ꯑꯇꯣꯞꯄ ꯁꯥꯏꯀꯣꯂꯣꯖꯤꯀꯦꯜ ꯏꯁꯨꯁꯤꯡꯒꯁꯨ ꯃꯔꯤ ꯂꯩꯅꯕ ꯌꯥꯏ꯫ ꯍꯛꯆꯥꯡꯒꯤ ꯑꯅꯥꯕꯁꯤꯡ, ꯈꯨꯗꯝ ꯑꯣꯏꯅ ꯗꯥꯏꯕꯦꯇꯤꯁ, ꯀꯤꯗꯅꯤ ꯗꯤꯖꯤꯖ ꯑꯃꯗꯤ ꯗꯤꯄ꯭ꯔꯦꯁꯟꯅꯆꯤꯡꯕꯁꯤꯡꯁꯨ ꯈꯨꯗꯣꯡꯆꯥꯗꯕ ꯑꯁꯤ ꯑꯣꯏꯍꯜꯂꯛꯄꯗ ꯃꯇꯦꯡ ꯄꯥꯡꯁꯤꯜꯂꯝꯕ ꯌꯥꯏ꯫ ꯗꯣꯛꯇꯔ ꯇꯥꯟꯅꯗꯨꯅ ꯍꯤꯗꯥꯛ ꯂꯥꯡꯊꯛ ꯆꯥꯕ ꯑꯃꯗꯤ ꯃꯄꯥꯡ ꯑꯣꯏꯔꯤꯕ ꯃꯤꯑꯣꯏ ꯑꯗꯨꯒ ꯄꯥꯎ ꯐꯥꯎꯗꯣꯛꯅꯕꯅ ꯈꯨꯗꯣꯡꯆꯥꯗꯕ ꯑꯁꯤ ꯐꯒꯠꯍꯟꯕꯗ ꯃꯇꯦꯡ ꯄꯥꯡꯕ ꯉꯝꯒꯅꯤ꯫ ꯑꯣꯛꯁꯤꯖꯦꯟ ꯋꯥꯠꯄꯅ ꯎꯔꯤꯡ ꯊꯨꯡꯍꯜꯂꯤ꯫ ꯑꯣꯛꯁꯤꯖꯦꯟ ꯃꯔꯥꯡ ꯀꯥꯏꯅ ꯐꯪꯗ꯭ꯔꯕꯗꯤ ꯍꯛꯆꯥꯡꯒꯤ ꯇꯣꯉꯥꯟ ꯇꯣꯉꯥꯟꯕ ꯀꯌꯥꯠꯁꯤꯡ, ꯃꯔꯨ ꯑꯣꯏꯅ ꯂꯪꯁꯇ ꯑꯀꯥꯏꯕ ꯊꯣꯛꯍꯟꯗꯨꯅ ꯍꯛꯁꯦꯜꯒꯤ ꯑꯣꯏꯕ ꯈꯨꯗꯣꯡꯆꯥꯗꯕ ꯀꯌꯥꯃꯔꯨꯝ ꯃꯥꯌꯣꯛꯅꯩ꯫ ꯑꯗꯨꯕꯨ ꯍꯟꯗꯛꯇ ꯄꯨꯊꯣꯛꯈꯤꯕ ꯁ꯭ꯇꯗꯤ ꯑꯃꯗꯒꯤ ꯑꯣꯛꯁꯤꯖꯦꯟ ꯋꯥꯠꯄꯅ ꯎꯔꯤꯡ ꯊꯨꯡꯍꯜꯂꯤ ꯍꯥꯏꯕ ꯈꯪꯂꯦ꯫ ꯌꯨꯅꯥꯏꯇꯦꯗ ꯁ꯭ꯇꯦꯠꯀꯤ ꯁꯦꯟ ꯗꯤꯒꯣꯗ ꯂꯩꯕ ꯌꯨꯅꯤꯚꯔꯁꯤꯇꯤ ꯑꯣꯐ ꯀꯥꯂꯤꯐꯣꯔꯅꯤꯌꯥꯒꯤ ꯔꯤꯁꯔꯆꯔꯁꯤꯡꯅ ꯆꯠꯊꯈꯤꯕ ꯁ꯭ꯇꯗꯤ ꯑꯃꯒꯤ ꯔꯤꯄꯣꯔꯠꯅ ꯍꯥꯏ, ꯑꯁꯦꯡꯕ ꯅꯨꯡꯁꯤꯠ ꯃꯔꯥꯡ ꯀꯥꯏꯅ ꯐꯪꯗ꯭ꯔꯕꯗꯤ ꯇꯨꯈꯣꯡ ꯑꯃꯁꯨꯡ ꯁ꯭ꯀꯤꯟ ꯁꯦꯜꯁꯤꯡꯗ ꯄꯛꯇꯨꯅ ꯂꯩꯕ ꯄ꯭ꯔꯣꯄꯤꯑꯣꯅꯤꯕꯦꯛꯇꯦꯔꯤꯌꯝ ꯑꯦꯛꯅꯤꯁꯅ ꯊꯥꯎꯔꯦꯛ ꯄꯨꯝꯅꯃꯛ ꯐꯦꯇꯤ ꯑꯦꯁꯤꯗ ꯑꯣꯟꯊꯣꯛꯇꯨꯅ ꯎꯔꯤꯡ ꯊꯨꯡꯍꯜꯂꯤ꯫ ꯅꯨꯡꯁꯤꯠ ꯅꯨꯡꯁꯥ ꯁꯦꯡꯗꯕ ꯃꯐꯝꯗ ꯂꯩꯕ ꯃꯤꯑꯣꯏꯁꯤꯡ ꯎꯔꯤꯡ ꯊꯨꯡꯂꯛꯄꯒ ꯂꯣꯏꯅꯅ ꯑꯇꯩ ꯑꯇꯣꯞꯄ ꯎꯟꯁꯥꯒꯤ ꯈꯨꯗꯣꯡꯆꯥꯗꯕ ꯀꯌꯥꯃꯔꯨꯝ ꯃꯥꯌꯣꯛꯅꯔꯛꯄ ꯌꯥꯕꯒꯤ ꯔꯤꯁꯛ ꯋꯥꯡꯅ ꯂꯩ ꯍꯥꯏꯅ ꯌꯨꯅꯤꯚꯔꯁꯤꯇꯤ ꯑꯣꯐ ꯀꯥꯂꯤꯐꯣꯔꯅꯤꯌꯥ ꯁꯦꯟ ꯗꯤꯒꯣꯒꯤ ꯔꯤꯆꯥꯔꯗ ꯒꯦꯂꯣꯅ ꯐꯣꯡꯗꯣꯛꯈꯤ꯫ ꯑꯃꯔꯣꯝꯗ, ꯀꯤꯡꯁ ꯀꯣꯂꯦꯖ ꯂꯟꯗꯟꯒꯤ ꯔꯤꯁꯔꯆꯔꯁꯤꯡꯅ ꯆꯠꯊꯈꯤꯕ ꯁ꯭ꯇꯗꯤ ꯑꯃꯒꯤ ꯔꯤꯄꯣꯔꯠꯅ ꯍꯥꯏꯈ꯭ꯔꯦ ꯃꯗꯨꯗꯤ ꯎꯔꯤꯡ ꯊꯨꯡꯕ ꯃꯤꯑꯣꯏꯁꯤꯡꯒꯤ ꯎꯟꯁꯥ ꯈꯨꯏꯒꯟꯗꯦ ꯑꯃꯁꯨꯡ ꯊꯨꯅ ꯑꯍꯜ ꯑꯣꯏꯁꯤꯟꯍꯟꯗꯦ꯫ ꯑꯅꯧꯕ ꯁ꯭ꯇꯗꯤꯒꯤ ꯔꯤꯄꯣꯔꯠ ꯑꯁꯤ ꯎꯔꯤꯡ ꯊꯨꯡꯕꯗꯒꯤ ꯊꯋꯥꯏ ꯅꯨꯡꯉꯥꯏꯇꯅ ꯂꯩꯔꯤꯕ ꯂꯩꯁꯥꯕꯤ ꯃꯆꯥꯁꯤꯡꯒꯤꯗꯃꯛꯇꯗꯤ ꯅꯨꯡꯉꯥꯏꯔꯕ ꯄꯥꯝꯕꯩ ꯑꯃꯅꯤ꯫ ꯎꯔꯤꯡ ꯊꯨꯡꯂꯝꯕꯗꯒꯤ ꯐꯔꯛꯂꯕ ꯃꯤꯑꯣꯏꯁꯤꯡꯒꯤ ꯋꯥꯏꯠ ꯕ꯭ꯂꯗ ꯁꯦꯜꯗ ꯇꯦꯂꯣꯃꯦꯔꯤꯁ ꯌꯥꯝꯅ ꯌꯥꯎꯕ ꯃꯔꯝꯅ ꯍꯛꯆꯥꯡꯒꯤ ꯁꯦꯜꯁꯤꯡ ꯃꯇꯝ ꯀꯨꯏꯅ ꯄꯨꯟꯁꯤꯗꯨꯅ ꯂꯩ ꯍꯥꯏꯕ ꯔꯤꯁꯔꯆꯔꯁꯤꯡꯅ ꯈꯪꯕ ꯉꯝꯂꯛꯈꯤ꯫ ꯁ꯭ꯇꯗꯤ ꯑꯗꯨꯕꯨ ꯂꯨꯆꯤꯡꯈꯤꯕ ꯀꯤꯡꯁ ꯀꯣꯂꯦꯖ ꯂꯟꯗꯟꯒꯤ ꯗꯔꯃꯥꯇꯣꯂꯣꯖꯤꯒꯤ ꯁꯥꯏꯃꯟ ꯔꯤꯕꯦꯔꯣꯅ ꯍꯥꯏꯈꯤ ꯃꯗꯨꯗꯤ ꯀꯅꯥꯒꯨꯝꯕꯅ ꯎꯔꯤꯡ ꯊꯨꯡꯂꯦ ꯍꯥꯏꯅ ꯊꯋꯥꯏ ꯅꯨꯡꯉꯥꯏꯇꯕ ꯐꯥꯎꯔꯝꯕ ꯌꯥꯏ, ꯑꯗꯨꯕꯨ ꯎꯔꯤꯡ ꯊꯨꯡꯕ ꯃꯤꯑꯣꯏ ꯈꯨꯗꯤꯡꯃꯛ ꯊꯨꯅ ꯑꯍꯜ ꯑꯣꯏꯗꯦ ꯍꯥꯏꯕ ꯊꯤꯖꯤꯟꯕꯗꯒꯤ ꯈꯪꯕ ꯉꯝꯂꯦ꯫ ꯑꯗꯨꯝ ꯑꯣꯏꯅꯃꯛ, ꯎꯔꯤꯡ ꯊꯨꯡꯕꯒꯤ ꯅꯨꯡꯉꯥꯏꯇꯕ ꯑꯋꯥꯕ ꯋꯥꯈꯜ ꯀꯣꯛꯍꯟꯒꯦ ꯍꯥꯏꯔꯕꯗꯤ ꯌꯨꯝꯊꯣꯡ ꯈꯨꯗꯤꯡꯃꯛꯇ ꯏꯔꯥꯏ ꯂꯥꯏꯅ ꯐꯪꯂꯤꯕ ꯖꯤꯔꯥ ꯁꯤꯖꯤꯟꯅꯕ ꯌꯥꯏ꯫ ꯑꯦꯟꯇꯤ ꯏꯟꯐ꯭ꯂꯦꯃꯦꯇꯔꯤ, ꯑꯦꯟꯇꯤ ꯐꯪꯒꯦꯜ ꯑꯃꯁꯨꯡ ꯑꯦꯟꯇꯤ ꯕꯦꯛꯇꯦꯔꯤꯌꯦꯜꯒꯤ ꯃꯒꯨꯟ ꯆꯦꯟꯕ ꯖꯤꯔꯥꯅ ꯂꯣꯛ ꯊꯨꯡꯕ ꯑꯃꯗꯤ ꯑꯁꯃꯥꯗꯒꯤ ꯉꯥꯛꯊꯣꯛꯄꯒ ꯂꯣꯏꯅꯅ ꯎꯔꯤꯡꯁꯨ ꯐꯍꯜꯂꯤ꯫ ꯖꯤꯔꯥ ꯈꯔ ꯏꯁꯤꯡꯗ ꯐꯨꯠꯂꯒ ꯃꯍꯤ ꯑꯗꯨ ꯇꯩꯔꯕꯗꯤ ꯎꯔꯤꯡ ꯊꯨꯡꯕ ꯐꯩ꯫ ꯎꯔꯤꯡ ꯊꯨꯡꯍꯟꯗꯅꯕꯒꯤ ꯃꯇꯥꯡꯗ ꯂꯧꯈꯠꯄ ꯌꯥꯕ ꯈ꯭ꯋꯥꯏꯗꯒꯤ ꯃꯔꯨꯑꯣꯏꯕ ꯊꯧꯔꯥꯡꯗꯤ ꯃꯥꯏ ꯑꯃꯁꯨꯡ ꯍꯛꯆꯥꯡꯒꯤ ꯑꯇꯩ ꯃꯐꯝꯁꯤꯡꯗ ꯊꯣꯔꯛꯄ ꯍꯨꯃꯥꯡ ꯁꯦꯡꯅ ꯇꯩꯊꯣꯛꯄꯒ ꯂꯣꯏꯅꯅ ꯏꯁꯤꯡ ꯃꯔꯥꯡ ꯀꯥꯏꯅ ꯊꯛꯄ ꯑꯃꯁꯨꯡ ꯑꯌꯥꯝꯕ ꯃꯇꯝꯗ ꯐꯝꯖꯤꯟꯗꯨꯅ ꯂꯩꯇꯕ ꯍꯥꯏꯕꯁꯤꯅꯤ꯫ ꯅ꯭ꯌꯨ ꯗꯦꯜꯂꯤꯒꯤ ꯑꯒꯔꯋꯥꯜ ꯍꯣꯃꯤꯌꯣ ꯀ꯭ꯂꯤꯅꯤꯛꯀꯤ ꯄꯪꯀꯖ ꯑꯒꯔꯋꯥꯜꯒꯤ ꯔꯤꯀꯃꯦꯟꯗꯦꯁꯟ ꯃꯇꯨꯡ ꯏꯟꯅ, ꯎꯔꯤꯡ ꯊꯨꯡꯍꯟꯗꯅꯕꯒꯤꯗꯃꯛ ꯆꯥꯕ ꯊꯛꯄꯁꯨ ꯌꯥꯝꯅ ꯆꯦꯛꯁꯤꯟꯕ ꯃꯊꯧ ꯇꯥꯏ ꯍꯥꯏꯔꯤ꯫ ꯊꯥꯎ ꯑꯃꯁꯨꯡ ꯐꯦꯠꯀꯤ ꯁꯔꯨꯛ ꯌꯥꯝꯅ ꯌꯥꯎꯕ ꯆꯤꯟꯖꯥꯛ ꯀꯥ ꯍꯦꯟꯅ ꯆꯥꯔꯣꯏꯗꯕꯅꯤ ꯑꯃꯁꯨꯡ ꯁꯣꯗꯥ ꯅꯠꯇ꯭ꯔꯒ ꯆꯤꯅꯤ ꯌꯥꯎꯕ ꯁꯣꯐ ꯗ꯭ꯔꯤꯡꯛ ꯊꯛꯂꯣꯏꯗꯕꯅꯤ꯫ ꯑꯋꯥꯕ ꯋꯥꯈꯜ ꯈꯟꯕ, ꯄꯨꯛꯅꯤꯡ ꯋꯥꯈꯜ ꯂꯥꯡꯇꯛꯅꯕ ꯑꯃꯁꯨꯡ ꯁ꯭ꯇ꯭ꯔꯦꯁꯅ ꯎꯔꯤꯡ ꯊꯨꯡꯍꯜꯂꯤ꯫ ꯌꯥꯔꯤꯕ ꯃꯈꯩ ꯅꯨꯡꯉꯥꯏꯕ ꯋꯥꯈꯜ ꯈꯟꯅꯕ ꯍꯣꯠꯅꯒꯗꯕꯅꯤ꯫ ꯏꯁꯥ ꯏꯁꯥꯒꯤ ꯎꯟꯁꯥꯗ ꯆꯥꯟꯅꯗꯕ ꯑꯃꯁꯨꯡ ꯑꯍꯣꯡꯕ ꯀꯣꯁꯃꯦꯇꯤꯛ ꯁꯤꯖꯤꯟꯅꯕꯅ ꯇꯨꯈꯣꯡ ꯐꯨꯟꯖꯤꯜꯂꯛꯄꯗꯒꯤ ꯎꯔꯤꯡ ꯊꯨꯡꯍꯜꯂꯛꯄ ꯌꯥꯏ꯫ ꯃꯔꯝ ꯑꯗꯨꯅ ꯏꯁꯥꯒꯤ ꯎꯟꯁꯥꯒ ꯆꯥꯟꯅꯕ ꯑꯃꯁꯨꯡ ꯃꯒꯨꯟ ꯂꯩꯕ ꯀꯣꯁꯃꯦꯇꯤꯛ ꯈꯛꯇꯃꯛ ꯁꯤꯖꯤꯟꯅꯒꯗꯕꯅꯤ꯫ ꯀꯥꯂꯦꯟ ꯊꯥꯒꯤ ꯁꯥꯔꯕ ꯃꯇꯝꯗ ꯍꯨꯃꯥꯡ ꯃꯔꯥꯡ ꯀꯥꯏꯅ ꯊꯣꯛꯂꯛꯏ꯫ ꯍꯨꯃꯥꯡ ꯊꯣꯛꯂꯛꯄꯅ ꯇꯨꯈꯣꯡ ꯄꯨꯝꯅꯃꯛ ꯁꯦꯡꯗꯣꯛꯂꯤꯕꯅꯤ꯫ ꯑꯗꯨꯕꯨ ꯊꯣꯔꯛꯂꯤꯕ ꯍꯨꯃꯥꯡ ꯑꯗꯨ ꯆꯥꯡ ꯅꯥꯏꯅ ꯇꯩꯊꯣꯛꯄ ꯃꯊꯧ ꯇꯥꯏ꯫ ꯍꯨꯃꯥꯡꯗ ꯐꯠꯇꯕ ꯇꯣꯛꯁꯤꯟ ꯀꯌꯥꯃꯔꯨꯝ ꯌꯥꯎꯏ꯫ ꯃꯔꯝ ꯑꯗꯨꯅ ꯑꯌꯥꯝꯕ ꯃꯇꯝꯗ ꯔꯨꯃꯥꯜ ꯅꯠꯇ꯭ꯔꯒ ꯇꯥꯋꯦꯜ ꯑꯃ ꯄꯥꯏꯔꯒ ꯍꯛꯆꯥꯡꯗ ꯊꯣꯔꯛꯄ ꯍꯨꯃꯥꯡ ꯄꯨꯝꯅꯃꯛ ꯁꯦꯡꯅ ꯇꯩꯊꯣꯛꯄ ꯃꯊꯧ ꯇꯥꯏ꯫ ꯌꯥꯔꯤꯕ ꯃꯈꯩ ꯃꯥꯏ ꯃꯣꯠꯍꯟꯗꯅꯕ ꯍꯣꯠꯅꯒꯗꯕꯅꯤ꯫ ꯑꯐꯕ ꯃꯈꯜꯒꯤ ꯀ꯭ꯂꯤꯟꯖꯔ ꯑꯃ ꯁꯤꯖꯤꯟꯅꯔꯒ ꯑꯌꯨꯛ ꯅꯨꯃꯤꯗꯥꯡꯒꯤ ꯆꯥꯡ ꯅꯥꯏꯅ ꯃꯥꯏ ꯇꯥꯊꯣꯛꯄ ꯃꯊꯧ ꯇꯥꯏ꯫ ꯅꯨꯃꯤꯠ ꯈꯨꯗꯤꯡꯒꯤ ꯑꯁꯪꯕ ꯃꯅꯥ ꯃꯁꯤꯡ ꯑꯃꯁꯨꯡ ꯎꯍꯩ ꯋꯥꯍꯩ ꯃꯔꯥꯡ ꯀꯥꯏꯅ ꯆꯥꯒꯗꯕꯅꯤ꯫ ꯑꯦꯟꯇꯤꯑꯣꯛꯁꯤꯗꯦꯟꯠ, ꯚꯤꯇꯥꯃꯤꯟ ꯑꯃꯁꯨꯡ ꯅ꯭ꯌꯨꯇ꯭ꯔꯤꯌꯦꯟꯠꯁꯤꯡ ꯃꯔꯥꯡ ꯀꯥꯏꯅ ꯌꯥꯎꯕ ꯃꯅꯥ ꯃꯁꯤꯡ ꯑꯃꯗꯤ ꯎꯍꯩ ꯋꯥꯍꯩꯅ ꯍꯛꯆꯥꯡ ꯐꯍꯟꯕꯒꯤ ꯃꯊꯛꯇ ꯎꯔꯤꯡꯁꯨ ꯊꯨꯡꯍꯟꯗꯦ꯫ ꯅꯨꯃꯤꯠ ꯈꯨꯗꯤꯡꯒꯤ ꯏꯁꯤꯡ ꯃꯔꯥꯡ ꯀꯥꯏꯅ ꯊꯛꯄ ꯍꯥꯏꯕꯁꯤ ꯌꯥꯝꯅ ꯇꯉꯥꯏ ꯐꯗꯕ ꯊꯧꯔꯥꯡ ꯑꯃꯅꯤ꯫ ꯏꯁꯤꯡ ꯃꯔꯥꯡ ꯀꯥꯏꯅ ꯊꯛꯂꯕꯗꯤ ꯍꯛꯆꯥꯡ ꯃꯅꯨꯡꯒꯤ ꯑꯃꯣꯠꯄ ꯄꯨꯝꯅꯃꯛ ꯁꯦꯡꯗꯣꯛꯄꯒ ꯂꯣꯏꯅꯅ ꯎꯟꯁꯥ ꯐꯖꯍꯜꯂꯤ ꯑꯃꯁꯨꯡ ꯀꯨꯠꯁꯨ ꯁꯦꯡꯍꯜꯂꯤ꯫ ꯑꯌꯥꯝꯕ ꯃꯇꯝꯗ ꯐꯝꯖꯤꯟꯗꯨꯅ ꯅꯠꯇ꯭ꯔꯒ ꯍꯤꯞꯆꯤꯟꯗꯨꯅ ꯈꯛ ꯂꯩꯔꯣꯏꯗꯕꯅꯤ꯫ ꯑꯌꯥꯝꯕ ꯃꯇꯝꯗ ꯍꯛꯆꯥꯡ ꯂꯦꯡ ꯑꯣꯠꯄꯒꯤ ꯊꯕꯛ ꯇꯧꯕꯅ ꯃꯦꯇꯥꯕꯣꯂꯤꯖꯝꯗ ꯃꯇꯦꯡ ꯄꯥꯡꯁꯤꯟꯕ ꯃꯔꯝꯅ ꯍꯛꯆꯥꯡꯒꯤ ꯀꯌꯥꯠꯁꯤꯡ ꯐꯍꯜꯂꯤ ꯑꯃꯁꯨꯡ ꯎꯟꯁꯥ ꯐꯖꯍꯜꯂꯤ꯫ ꯎꯔꯤꯡ ꯊꯨꯡꯒꯟꯕ ꯃꯤꯑꯣꯏ ꯑꯣꯏꯔꯒꯗꯤ ꯌꯥꯔꯤꯕ ꯃꯈꯩ ꯂꯪꯖꯝꯒꯤ ꯐꯤꯔꯣꯜ ꯁꯦꯠꯄꯒ ꯂꯣꯏꯅꯅ ꯇꯣꯏꯅ ꯁꯨꯗꯣꯛꯄ ꯃꯊꯧ ꯇꯥꯏ꯫ ꯍꯛꯆꯥꯡ ꯁꯥꯖꯦꯜ ꯇꯧꯗꯨꯅ ꯍꯨꯃꯥꯡ ꯇꯥꯍꯜꯂꯕ ꯃꯇꯨꯡꯗ ꯁꯦꯡꯅ ꯏꯔꯨꯖꯊꯣꯛꯄ ꯌꯥꯝꯅꯃꯛ ꯇꯉꯥꯏ ꯐꯗꯦ꯫ ꯍꯨꯃꯥꯡ ꯊꯣꯔꯛꯂꯕ ꯃꯇꯨꯡꯗ ꯑꯁꯤꯕ ꯁꯦꯜ ꯀꯌꯥ ꯄꯩꯁꯤꯟꯗꯨꯅ ꯂꯩꯕ ꯃꯔꯝꯅ ꯎꯔꯤꯡ ꯊꯨꯡꯍꯜꯂꯛꯄ ꯌꯥꯏ꯫ ꯈ꯭ꯋꯥꯏꯗꯒꯤ ꯃꯔꯨ ꯑꯣꯏꯔꯤꯕꯗꯤ ꯅꯨꯡꯁꯤꯠ ꯅꯨꯡꯁꯥ ꯁꯦꯡꯕ ꯃꯐꯝꯗ ꯂꯩꯕꯅꯤ꯫ ꯌꯨꯅꯤꯚꯔꯁꯤꯇꯤ ꯑꯣꯐ ꯀꯥꯂꯤꯐꯣꯔꯅꯤꯌꯥ, ꯁꯦꯟ ꯗꯤꯒꯣꯒꯤ ꯔꯤꯁꯔꯆꯔꯁꯤꯡꯅ ꯍꯥꯏꯈꯤ, ꯑꯁꯦꯡꯕ ꯅꯨꯡꯁꯤꯠ, ꯍꯥꯏꯕꯗꯤ ꯑꯣꯛꯁꯤꯖꯦꯟ, ꯃꯔꯥꯡ ꯀꯥꯏꯅ ꯐꯪꯗ꯭ꯔꯕꯗꯤ ꯎꯟꯁꯥꯗ ꯄꯛꯄ ꯕꯦꯛꯇꯦꯔꯤꯌꯥꯅ ꯇꯨꯈꯣꯡ ꯐꯨꯟꯖꯤꯟꯍꯟꯗꯨꯅ ꯎꯔꯤꯡ ꯊꯨꯡꯍꯜꯂꯛꯏ꯫ ꯑꯅꯧꯕ ꯁ꯭ꯇꯗꯤ ꯔꯤꯄꯣꯔꯠꯇꯒꯤ ꯎꯔꯤꯡ ꯊꯨꯡꯍꯜꯂꯛꯄꯒꯤ ꯃꯔꯝ ꯈꯪꯕ ꯉꯝꯂꯕꯅꯤꯅ, ꯃꯇꯨꯡ ꯇꯥꯔꯛꯄꯗ ꯎꯔꯤꯡ ꯊꯨꯡꯍꯟꯗꯅꯕ ꯊꯧꯔꯥꯡ ꯂꯧꯈꯠꯄ ꯑꯃꯁꯨꯡ ꯎꯔꯤꯡ ꯐꯍꯟꯅꯕ ꯍꯣꯠꯅꯕꯗ ꯃꯇꯦꯡ ꯑꯣꯏꯔꯒꯅꯤ ꯍꯥꯏꯔꯤ꯫ ꯑꯃꯔꯣꯝꯗ, ꯎꯔꯤꯡ ꯊꯨꯡꯒꯟꯕ ꯃꯤꯑꯣꯏꯁꯤꯡꯅ ꯊꯣꯏꯗꯣꯛꯅ ꯊꯋꯥꯏ ꯅꯨꯡꯉꯥꯏꯇꯅꯤꯡꯉꯥꯏ ꯑꯣꯏꯗꯦ꯫ ꯎꯔꯤꯡ ꯊꯨꯡꯒꯟꯕ ꯃꯤꯑꯣꯏꯁꯤꯡ ꯊꯨꯅ ꯑꯍꯜ ꯑꯣꯏꯁꯤꯜꯂꯛꯇꯦ ꯍꯥꯏꯅ ꯀꯤꯡꯁ ꯀꯣꯂꯦꯖ ꯂꯟꯗꯟꯒꯤ ꯗꯔꯃꯥꯇꯣꯂꯣꯖꯤꯁ ꯁꯥꯏꯃꯟ ꯔꯤꯕꯦꯋꯣꯅ ꯂꯨꯆꯤꯡꯗꯨꯅ ꯆꯠꯊꯈꯤꯕ ꯁ꯭ꯇꯗꯤ ꯑꯃꯒꯤ ꯔꯤꯄꯣꯔꯠꯅ ꯐꯣꯡꯗꯣꯛꯈꯤ꯫ ꯄꯨꯛ ꯅꯣꯏꯕ, ꯃꯁꯤ ꯑꯣꯏꯍꯜꯂꯛꯄ ꯌꯥꯕ ꯃꯔꯝꯁꯤꯡ ꯑꯃꯗꯤ ꯍꯟꯊꯍꯟꯅꯕ ꯄꯥꯝꯕꯩꯁꯤꯡ꯫ ꯄꯨꯛ ꯅꯣꯏꯕ ꯍꯥꯏꯕꯁꯤ ꯌꯦꯡꯕꯗ ꯐꯖꯍꯟꯗꯕꯈꯛ ꯅꯠꯇꯅ ꯑꯩꯈꯣꯏꯒꯤ ꯍꯛꯁꯦꯜꯗꯁꯨ ꯑꯆꯧꯕ ꯄꯣꯠꯂꯨꯝ ꯑꯃ ꯄꯤꯔꯤꯕꯅꯤ꯫ ꯄꯨꯛꯇ ꯂꯩꯔꯤꯕ ꯐꯦꯠꯁꯤꯡ ꯑꯁꯤ ꯌꯥꯝꯅ ꯅꯨꯡꯅꯥꯡꯅꯤꯡꯉꯥꯏ ꯑꯣꯏꯕ, ꯂꯥꯛꯅ ꯐꯥꯅꯕ ꯌꯥꯗꯕ ꯚꯤꯁꯔꯦꯜ ꯐꯦꯠꯁꯤꯡꯅꯤ꯫ ꯄꯨꯛꯀꯤ ꯐꯦꯠ ꯃꯥꯡꯍꯟꯅꯕ ꯍꯣꯠꯅꯔꯨꯔꯕ ꯃꯤꯑꯣꯏ ꯈꯨꯗꯤꯡꯃꯛꯅ ꯃꯁꯤ ꯑꯗꯨꯛ ꯍꯥꯛꯅ ꯑꯔꯥꯏꯕ ꯊꯕꯛ ꯑꯃ ꯅꯠꯇꯦ ꯍꯥꯏꯕꯁꯤ ꯁꯣꯏꯗꯅ ꯈꯪꯂꯝꯒꯅꯤ꯫ ꯄꯨꯛꯀꯤ ꯐꯦꯠ ꯃꯥꯡꯍꯟꯅꯕꯒꯤ ꯄꯥꯟꯗꯝ ꯑꯗꯨ ꯐꯪꯅꯕꯒꯤꯗꯃꯛ ꯊꯋꯥꯏ ꯍꯛꯆꯥꯡ ꯌꯥꯎꯅ ꯑꯃꯗꯤ ꯄꯨꯛꯅꯤꯡ ꯆꯞ ꯌꯨꯡꯅ ꯂꯦꯞꯇꯨꯅ ꯍꯣꯠꯅꯕ ꯑꯃ ꯆꯪꯏ ꯑꯃꯗꯤ ꯌꯥꯝꯅ ꯀꯠꯊꯣꯛꯄ ꯑꯃꯁꯨ ꯃꯊꯧ ꯇꯥꯕ ꯌꯥꯏ꯫ ꯑꯗꯨꯕꯨ ꯄꯨꯝꯅꯃꯛ ꯑꯗꯨꯒꯤ ꯃꯥꯡꯑꯣꯏꯅꯅ ꯑꯩꯈꯣꯏꯒꯤ ꯄꯨꯛꯇ ꯅꯣꯏꯈꯠꯂꯛꯂꯤꯕ ꯑꯁꯤ ꯀꯔꯤꯒꯤꯅꯣ ꯍꯥꯏꯕꯁꯤ ꯍꯥꯟꯅ ꯈꯪꯃꯤꯟꯅꯁꯤ꯫ ꯑꯩꯈꯣꯏꯕꯨ ꯄꯨꯛ ꯅꯣꯏꯈꯠꯂꯛꯄ ꯌꯥꯕ ꯃꯆꯥꯛꯁꯤꯡ ꯑꯃꯗꯤ ꯃꯁꯤꯗꯒꯤ ꯉꯥꯛꯊꯣꯛꯅꯕ ꯅꯠꯇ꯭ꯔꯒ ꯄꯨꯛ ꯅꯣꯏꯕ ꯍꯟꯊꯍꯟꯕ ꯄꯥꯝꯕꯩꯁꯤꯡꯒꯤ ꯃꯇꯥꯡꯗ ꯈꯪꯃꯤꯟꯅꯁꯤ꯫ ꯑꯍꯥꯟꯕꯗ, ꯇ꯭ꯔꯥꯟꯁ ꯐꯦꯠ ꯍꯥꯏꯕꯁꯤ ꯑꯗꯨꯛꯀꯤ ꯃꯇꯤꯛ ꯍꯛꯆꯥꯡꯗ ꯁꯣꯛꯅꯤꯡꯉꯥꯏ ꯑꯣꯏ꯫ ꯐꯦꯠ ꯆꯥꯕ ꯍꯥꯏꯕꯁꯤ ꯑꯩꯈꯣꯏꯒꯤ ꯍꯛꯆꯥꯡꯒꯤꯗꯃꯛ ꯃꯔꯨ ꯑꯣꯏ꯫ ꯑꯗꯨꯕꯨ ꯍꯦꯟꯅ ꯃꯔꯨ ꯑꯣꯏꯔꯤꯕꯗꯤ ꯀꯔꯝꯕ ꯃꯈꯜꯒꯤ ꯐꯦꯠ ꯆꯥꯒꯗꯒꯦ ꯈꯪꯕ ꯑꯗꯨꯅꯤ꯫ ꯈꯨꯗꯝ ꯑꯣꯏꯅ, ꯍꯛꯆꯥꯡꯗ ꯈ꯭ꯋꯥꯏꯗꯒꯤ ꯍꯦꯟꯅ ꯀꯥꯟꯅꯗꯕ ꯐꯦꯠꯁꯤꯡꯒꯤ ꯃꯅꯨꯡꯗ ꯇ꯭ꯔꯥꯟꯁ ꯐꯦꯠ ꯑꯁꯤꯁꯨ ꯑꯃꯅꯤ꯫ ꯃꯁꯤꯅ ꯄꯨꯛ ꯅꯣꯏꯈꯠꯂꯛꯄꯗ ꯅꯠꯇꯅ ꯍꯛꯆꯥꯡꯒꯤ ꯑꯔꯨꯝꯕꯁꯨ ꯍꯦꯟꯒꯠꯍꯜꯂꯤ꯫ ꯃꯁꯤꯗꯁꯨ ꯅꯠꯇꯅ ꯐꯦꯠ ꯃꯈꯜ ꯑꯁꯤꯅ ꯃꯤꯑꯣꯏ ꯑꯃꯕꯨ ꯀꯨꯝ ꯄꯨꯕ ꯂꯥꯏꯅꯥꯁꯤꯡ, ꯈꯨꯗꯝ ꯑꯣꯏꯅ ꯀꯥꯔꯗꯤꯑꯣꯚꯥꯁꯀꯨꯂꯔ ꯗꯤꯖꯤꯖꯁꯤꯡ, ꯗꯥꯏꯕꯤꯇꯤꯁ, ꯀꯦꯟꯁꯔ ꯑꯃꯁꯨꯡ ꯑꯇꯩ ꯀꯌꯥ ꯑꯃ ꯅꯥꯍꯜꯂꯛꯄ ꯌꯥꯕꯒꯤ ꯆꯥꯡ ꯋꯥꯡꯈꯠꯍꯜꯂꯤ꯫ ꯇ꯭ꯔꯥꯟꯁ ꯐꯦꯠ ꯑꯁꯤ ꯕꯦꯀꯔꯤꯒꯤ ꯄꯣꯠꯂꯝꯁꯤꯡ ꯑꯃꯗꯤ ꯄꯦꯀꯦꯖ ꯄ꯭ꯔꯗꯛꯁꯤꯡꯗ ꯐꯪꯏ꯫ ꯃꯔꯝ ꯑꯗꯨꯅ ꯄꯨꯛꯀꯤ ꯑꯅꯣꯏꯕ ꯍꯟꯊꯍꯟꯒꯦ ꯍꯥꯏꯔꯕꯗꯤ ꯇ꯭ꯔꯥꯟꯁ ꯐꯦꯠꯀꯤ ꯆꯥꯡ ꯋꯥꯡꯅ ꯌꯥꯎꯕ ꯆꯤꯟꯖꯥꯛꯁꯤꯡ ꯆꯥꯕꯒꯤ ꯆꯥꯡ ꯍꯟꯊꯒꯗꯕꯅꯤ꯫ ꯃꯁꯤꯒꯤ ꯃꯍꯨꯠꯇ ꯐꯥꯏꯕꯔ ꯃꯔꯥꯡ ꯀꯥꯏꯅ ꯌꯥꯎꯕ ꯍꯣꯜ ꯒ꯭ꯔꯦꯟ ꯄ꯭ꯔꯗꯛꯁꯤꯡ ꯑꯃꯁꯨꯡ ꯅ꯭ꯌꯨꯇ꯭ꯔꯤꯌꯦꯟꯠꯁꯤꯡ ꯑꯃꯗꯤ ꯃꯤꯅꯔꯦꯜꯁꯤꯡ ꯅꯤꯡꯊꯤꯅ ꯌꯥꯎꯕ ꯃꯅꯥ ꯃꯁꯤꯡꯁꯤꯡ ꯑꯣꯏꯅ ꯆꯥꯒꯗꯕꯅꯤ꯫ ꯑꯅꯤꯁꯨꯕꯗ, ꯌꯨꯅ ꯄꯨꯛꯇ ꯐꯦꯠ ꯂꯩꯍꯜꯂꯛꯄ ꯌꯥꯏ꯫ ꯄꯨꯛ ꯅꯣꯏꯍꯟꯅꯕꯒꯤ ꯃꯆꯥꯛꯁꯤꯡꯒꯤ ꯃꯅꯨꯡꯗ ꯌꯨ ꯊꯛꯄ ꯍꯥꯏꯕꯁꯤꯁꯨ ꯑꯃ ꯑꯣꯏꯕ ꯌꯥꯏ꯫ ꯑꯜꯀꯣꯍꯣꯜ ꯌꯥꯎꯕ ꯗ꯭ꯔꯤꯡꯛꯁꯤꯡ ꯑꯁꯤꯕꯨ ꯑꯦꯝꯇꯤ ꯀꯦꯂꯣꯔꯤ ꯍꯥꯏꯅ ꯇꯣꯏꯅ ꯀꯧꯅꯩ꯫ ꯃꯁꯤꯒꯤ ꯃꯔꯝꯗꯤ ꯌꯨꯅ ꯑꯩꯈꯣꯏꯒꯤ ꯍꯛꯆꯥꯡꯗ ꯅ꯭ꯌꯨꯇ꯭ꯔꯤꯌꯦꯟꯠꯁꯤꯡꯗꯤ ꯌꯥꯎꯗꯅ ꯀꯦꯂꯣꯔꯤ ꯈꯛꯇꯪ ꯄꯤꯕꯅꯅꯤ꯫ ꯃꯁꯤꯅ ꯚꯤꯁꯔꯦꯜ ꯐꯦꯠꯀꯤ ꯆꯥꯡ ꯌꯥꯝꯅ ꯄꯩꯈꯠꯍꯟꯕꯒ ꯂꯣꯏꯅꯅ BMIꯁꯨ ꯋꯥꯡꯈꯠꯍꯜꯂꯤ ꯍꯥꯏꯔꯤ꯫ ꯄꯨꯛꯀꯤ ꯐꯦꯠ ꯍꯟꯊꯍꯟꯅꯕ ꯍꯣꯠꯅꯔꯤꯕ ꯃꯤꯑꯣꯏꯁꯤꯡꯅ ꯃꯁꯥ ꯑꯗꯨ ꯌꯨ ꯊꯛꯄ ꯃꯤꯑꯣꯏ ꯑꯣꯏꯔꯒꯗꯤ ꯈꯨꯗꯛꯇ ꯊꯛꯄ ꯇꯣꯛꯀꯗꯕꯅꯤ, ꯅꯠꯇ꯭ꯔꯒꯅ ꯇꯞꯅ ꯇꯞꯅ ꯍꯟꯊꯍꯟꯗꯨꯅ ꯇꯣꯛꯅꯕ ꯍꯣꯠꯅꯒꯗꯕꯅꯤ꯫ ꯏꯁꯥꯒꯤ ꯈꯧꯔꯥꯡꯕ ꯑꯗꯨ ꯀꯣꯛꯅꯕꯒꯤꯗꯃꯛ ꯌꯨ ꯊꯤꯕꯒꯤ ꯃꯍꯨꯠꯇ ꯏꯁꯤꯡ ꯑꯣꯏꯅ ꯊꯛꯄ ꯌꯥꯏ꯫ ꯃꯁꯤꯅ ꯄꯨꯛ ꯊꯜꯍꯟꯕꯇ ꯅꯠꯇꯅ ꯌꯨ ꯌꯥꯎꯕ ꯗ꯭ꯔꯤꯡꯛꯁꯤꯡꯒ ꯃꯥꯟꯅꯗꯕ ꯃꯑꯣꯡꯗ ꯃꯇꯝ ꯍꯦꯟꯅ ꯁꯥꯡꯅ ꯍꯥꯏꯗ꯭ꯔꯦꯠ ꯑꯣꯏꯅ ꯂꯩꯍꯟꯕꯁꯨ ꯉꯝꯒꯅꯤ꯫ ꯑꯍꯨꯝꯁꯨꯕꯗ, ꯁꯦꯗꯦꯟꯇꯔꯤ ꯑꯣꯏꯕ ꯄꯨꯟꯁꯤ ꯃꯔꯦꯜ ꯑꯃꯗ ꯂꯩꯅꯕꯅ ꯄꯨꯛ ꯅꯣꯏꯍꯟꯕꯒꯤ ꯆꯥꯡ ꯋꯥꯡꯍꯟꯕ ꯌꯥꯏ꯫ ꯀꯔꯤꯒꯨꯝꯕ ꯑꯩꯈꯣꯏꯅ ꯐꯝꯗꯨꯅ ꯍꯤꯞꯇꯨꯅ ꯑꯗꯨꯝ ꯂꯩꯔꯕꯗꯤ, ꯐꯤꯖꯤꯀꯦꯜ ꯑꯦꯛꯇꯤꯚꯤꯇꯤꯁꯤꯡ ꯇꯧꯗ꯭ꯔꯕꯗꯤ, ꯄꯨꯛ ꯅꯣꯏꯕ ꯍꯟꯊꯍꯟꯕ ꯍꯥꯏꯕꯁꯤ ꯑꯣꯏꯊꯣꯛꯂꯔꯣꯏꯗꯕ ꯔꯣꯝꯗ ꯅꯛꯁꯤꯜꯂꯤ꯫ ꯑꯩꯈꯣꯏꯕꯨ ꯆꯨꯡ ꯐꯤꯔꯥꯜ ꯆꯥꯅ ꯊꯝꯒꯗꯧꯔꯤꯕꯁꯤ ꯆꯥꯡ ꯅꯥꯏꯅ ꯍꯛꯆꯥꯡ ꯁꯥꯖꯦꯜ ꯇꯧꯕ ꯍꯥꯏꯕꯁꯤꯅꯤ, ꯑꯃꯗꯤ ꯃꯁꯤꯅ ꯈ꯭ꯋꯥꯡꯒꯤ ꯑꯀꯣꯏꯕꯒꯤ ꯐꯦꯠꯁꯤꯡꯒꯤ ꯆꯥꯡ ꯍꯦꯟꯒꯠꯍꯟꯗꯕꯗꯁꯨ ꯃꯇꯦꯡ ꯄꯥꯡꯏ꯫ ꯉꯥꯏꯍꯥꯛꯇꯪꯗ ꯑꯣꯏꯔꯕꯁꯨ ꯈꯣꯡꯅ ꯆꯠꯄꯒꯤ ꯃꯇꯝ ꯐꯪꯂꯕꯗꯤ ꯆꯠꯀꯗꯕꯅꯤ, ꯃꯔꯝꯗꯤ ꯍꯛꯆꯥꯡ ꯂꯦꯡ ꯑꯣꯠꯇꯅ ꯂꯩꯒꯗꯕꯗꯒꯤꯗꯤ ꯃꯗꯨꯅ ꯐꯕ ꯍꯦꯜꯂꯤ꯫ ꯄꯨꯛ ꯅꯣꯏꯕ ꯍꯟꯊꯍꯟꯅꯕ ꯌꯨꯝꯗ ꯏꯔꯥꯏ ꯂꯥꯏꯅ ꯇꯧꯕ ꯌꯥꯕ ꯑꯈꯟꯅꯕ ꯁꯥꯖꯦꯜꯁꯤꯡ ꯇꯧꯕ ꯌꯥꯏ꯫ ꯑꯗꯨꯕꯨ ꯑꯃꯨꯛꯇꯪꯗ ꯂꯣꯏꯅꯃꯛ ꯇꯧꯒꯦ ꯍꯥꯏꯕꯗꯨꯗꯤ ꯈꯜꯂꯣꯏꯗꯕꯅꯤ꯫ ꯍꯛꯆꯥꯡꯅ ꯑꯦꯗꯖꯁ ꯇꯧꯖꯅꯕꯒꯤ ꯃꯇꯝꯁꯨ ꯈꯔ ꯄꯤꯒꯗꯕꯅꯤ꯫ ꯃꯔꯤꯁꯨꯕꯗ, ꯆꯤꯅꯤ ꯌꯥꯎꯕ ꯑꯆꯥ ꯑꯊꯛꯁꯤꯡ꯫ ꯑꯩꯈꯣꯏꯒꯤ ꯗꯥꯏꯇꯔꯤ ꯍꯦꯕꯤꯠꯁꯤꯡꯅꯁꯨ ꯑꯩꯈꯣꯏꯒꯤ ꯍꯛꯁꯦꯜ ꯑꯃꯁꯨꯡ ꯍꯛꯆꯥꯡꯒꯤ ꯑꯔꯨꯝꯕꯗ ꯏꯊꯤꯜ ꯄꯤꯕ ꯌꯥꯏ꯫ ꯀꯔꯤꯒꯨꯝꯕ ꯑꯩꯈꯣꯏꯅ ꯆꯤꯅꯤ ꯀꯥ ꯍꯦꯟꯅ ꯆꯥꯔꯕꯗꯤ ꯄꯨꯛ ꯅꯣꯏꯍꯜꯂꯛꯄꯒꯤ ꯔꯤꯁꯛ ꯂꯩ꯫ ꯆꯤꯅꯤ ꯌꯥꯎꯕ ꯑꯆꯥ ꯑꯊꯛꯁꯤꯡ ꯑꯃꯗꯤ ꯔꯤꯐꯥꯏꯟ ꯀꯥꯔꯕꯣꯍꯥꯏꯗ꯭ꯔꯦꯠꯁꯤꯡ ꯑꯁꯤ ꯏꯅꯔꯖꯤꯒꯤꯗꯃꯛ ꯕꯔꯟ ꯇꯧꯕꯗ ꯋꯥꯅ ꯊꯣꯛꯏ꯫ ꯃꯁꯤꯅ ꯃꯔꯝ ꯑꯣꯏꯔꯒ ꯐꯦꯠ ꯑꯣꯏꯅꯁꯨ ꯇꯨꯡꯁꯤꯜꯂꯛꯏ꯫ ꯆꯤꯅꯤ ꯆꯥꯅꯤꯡꯕꯒꯤ ꯈꯧꯔꯥꯡꯕ ꯍꯟꯊꯍꯟꯅꯕꯒꯤ ꯈ꯭ꯋꯥꯏꯗꯒꯤ ꯐꯕ ꯄꯥꯝꯕꯩꯗꯤ ꯍꯛꯆꯥꯡꯒꯤ ꯀꯥꯟꯅꯕ ꯀꯥꯔꯕꯣꯍꯥꯏꯗ꯭ꯔꯦꯠꯁꯤꯡ, ꯄ꯭ꯔꯣꯁꯦꯁ ꯇꯧꯗ꯭ꯔꯤꯕ ꯆꯤꯟꯖꯥꯛꯁꯤꯡ ꯆꯥꯕ ꯑꯃꯁꯨꯡ ꯏꯁꯤꯡ ꯌꯥꯝꯅ ꯊꯛꯄ ꯍꯥꯏꯕꯁꯤꯅꯤ꯫ ꯏꯁꯤꯡ ꯌꯥꯝꯅ ꯊꯛꯄ ꯍꯥꯏꯕ ꯑꯁꯤꯅ ꯄꯨꯛ ꯊꯜꯍꯟꯗꯨꯅ ꯊꯝꯒꯅꯤ꯫ ꯃꯉꯥꯁꯨꯕꯗ, ꯁ꯭ꯇ꯭ꯔꯦꯁ ꯂꯩꯕ ꯑꯃꯁꯨꯡ ꯇꯨꯝꯕ ꯋꯥꯠꯄ꯫ ꯁ꯭ꯇꯗꯤꯁꯤꯡꯅ ꯍꯥꯏꯔꯤ ꯃꯗꯨꯗꯤ ꯁ꯭ꯇ꯭ꯔꯦꯁ ꯑꯃꯁꯨꯡ ꯑꯦꯟꯖꯥꯏꯇꯤꯅ ꯍꯛꯆꯥꯡꯒꯤ ꯀꯣꯔꯇꯤꯁꯣꯜ ꯍꯣꯔꯃꯣꯟꯁꯤꯡ ꯄꯨꯊꯣꯛꯍꯜꯂꯤ꯫ ꯃꯁꯤꯅ ꯍꯛꯆꯥꯡꯒꯤ ꯃꯦꯇꯥꯕꯣꯂꯤꯖꯝ ꯇꯞꯊꯍꯜꯂꯤ꯫ ꯃꯦꯇꯥꯕꯣꯂꯤꯖꯝ ꯇꯞꯊꯔꯛꯄꯗ ꯍꯛꯆꯥꯡꯒꯤ ꯑꯔꯨꯝꯕ ꯍꯟꯊꯍꯟꯕ ꯅꯠꯇ꯭ꯔꯒ ꯄꯨꯛꯀꯤ ꯐꯦꯠ ꯃꯥꯡꯈꯤꯅꯕꯒꯤ ꯑꯣꯏꯊꯣꯛꯄ ꯌꯥꯕ ꯆꯥꯡ ꯑꯗꯨ ꯑꯁꯨꯛꯀꯤ ꯃꯇꯤꯛ ꯍꯟꯊꯈꯤ꯫ ꯃꯁꯤꯗꯁꯨ ꯅꯠꯇꯅ, ꯇꯨꯝꯕ ꯋꯥꯠꯄꯅ ꯀꯣꯔꯇꯤꯁꯣꯜ ꯋꯥꯡꯈꯠꯍꯟꯕꯒ ꯂꯣꯏꯅꯅ ꯀꯦꯂꯣꯔꯤ ꯋꯥꯡꯕ ꯆꯤꯟꯖꯥꯛꯁꯤꯡ ꯆꯥꯅꯤꯡꯕꯒꯤ ꯆꯥꯡꯁꯨ ꯍꯦꯟꯒꯠꯍꯜꯂꯤ꯫ ꯃꯁꯤꯅ ꯍꯛꯆꯥꯡꯒꯤ ꯑꯔꯨꯝꯕ, ꯃꯔꯨ ꯑꯣꯏꯅ ꯄꯨꯛꯀꯤ ꯐꯦꯠ ꯍꯦꯟꯒꯠꯍꯜꯂꯤ꯫ ꯏꯁꯥꯒꯤ ꯁ꯭ꯇ꯭ꯔꯦꯁ ꯂꯦꯚꯦꯜ ꯃꯦꯅꯦꯖ ꯇꯧꯕꯒ ꯂꯣꯏꯅꯅ ꯅꯣꯡꯃꯗ ꯌꯥꯝꯗ꯭ꯔꯕꯗ ꯄꯨꯡ 7-8 ꯇꯨꯝꯅꯕ ꯍꯣꯠꯅꯕ ꯍꯥꯏꯕꯁꯤ ꯌꯥꯝꯅ ꯃꯔꯨ ꯑꯣꯏ꯫ ꯇꯔꯨꯛꯁꯨꯕꯗ, ꯐꯥꯏꯕꯔꯒꯤ ꯆꯥꯡ ꯅꯦꯝꯕ ꯆꯤꯟꯖꯥꯛꯁꯤꯡ ꯆꯥꯕ꯫ ꯐꯥꯏꯕꯔ ꯃꯔꯥꯡ ꯀꯥꯏꯅ ꯌꯥꯎꯕ ꯆꯤꯟꯖꯥꯛꯁꯤꯡ ꯍꯥꯏꯕꯁꯤ ꯃꯔꯨ ꯑꯣꯏꯅ ꯄꯨꯛ ꯅꯣꯏꯕꯒꯤ ꯆꯥꯡ ꯍꯟꯊꯍꯟꯒꯦ ꯍꯥꯏꯔꯕꯗꯤ ꯁꯨꯡꯁꯣꯏ ꯁꯣꯏꯗꯅ ꯆꯥꯒꯗꯕꯅꯤ꯫ ꯀꯦꯂꯣꯔꯤ ꯋꯥꯡꯕ ꯆꯤꯟꯖꯥꯛꯁꯤꯡ ꯆꯥꯅꯤꯡꯕ ꯐꯥꯎꯕꯒꯤ ꯈꯧꯔꯥꯡꯕ ꯑꯗꯨ ꯐꯥꯏꯕꯔ ꯅꯦꯝꯕ ꯗꯥꯏꯠꯅ ꯍꯟꯊꯍꯟꯕ ꯉꯝꯗꯕ ꯌꯥꯏ꯫ ꯃꯗꯨꯅ ꯑꯩꯈꯣꯏꯅ ꯆꯥꯐꯝ ꯊꯣꯛꯄ ꯆꯥꯡꯗꯒꯤ ꯍꯦꯟꯅ ꯆꯥꯁꯤꯜꯍꯟꯒꯅꯤ꯫ ꯃꯁꯤꯗ ꯅꯠꯇꯅ, ꯐꯥꯏꯕꯔ ꯃꯔꯥꯡ ꯀꯥꯏꯅ ꯌꯥꯎꯗ꯭ꯔꯕꯗꯤ ꯗꯥꯏꯖꯦꯁꯇꯤꯚ ꯁꯤꯁꯇꯦꯝꯒꯤ ꯏꯁꯨꯁꯤꯡꯁꯨ ꯂꯥꯛꯄ ꯌꯥꯏ꯫ ꯇꯔꯦꯠꯁꯨꯕꯗ, ꯏꯁꯥꯒꯤ ꯖꯤꯟ ꯑꯁꯤꯁꯨ ꯐꯦꯛꯇꯔ ꯑꯃ ꯑꯣꯏꯕ ꯌꯥꯏ꯫ ꯑꯩꯈꯣꯏ ꯏꯁꯥ ꯑꯁꯤ ꯀꯔꯤ ꯃꯥꯟꯒꯅꯤ, ꯀꯔꯝꯕ ꯑꯅꯥꯕꯁꯤꯡꯅ ꯅꯥꯔꯛꯀꯅꯤ ꯍꯥꯏꯕꯅꯆꯤꯡꯕ ꯑꯃꯗꯤ ꯑꯇꯩ ꯀꯌꯥ ꯑꯃ ꯏꯁꯥꯒꯤ ꯖꯤꯟꯅ ꯂꯦꯞꯄ ꯌꯥꯏ꯫ ꯑꯗꯨꯒ ꯄꯨꯛ ꯅꯣꯏꯕꯒꯤ ꯑꯣꯏꯅꯁꯨ ꯏꯁꯥꯒꯤ ꯖꯤꯟ ꯑꯗꯨꯅ ꯃꯗꯨꯒꯤ ꯃꯔꯝ ꯑꯃ ꯑꯣꯏꯕꯁꯨ ꯌꯥꯏ꯫ ꯁꯦꯜ ꯊꯨꯝꯒꯤ ꯈꯨꯗꯣꯡꯆꯥꯗꯕ ꯂꯦꯞꯇꯅ ꯃꯥꯌꯣꯛꯅꯕꯅ ꯑꯍꯜ ꯑꯣꯏꯁꯤꯟꯕꯒꯤ ꯈꯣꯡꯖꯦꯜ ꯌꯥꯡꯁꯤꯟꯍꯜꯂꯤ꯫ ꯑꯩꯈꯣꯏ ꯃꯤꯑꯣꯏꯕꯅ ꯑꯍꯜ ꯑꯣꯏꯁꯤꯜꯂꯛꯄꯒꯤ ꯃꯑꯣꯡ ꯑꯃꯗꯤ ꯃꯇꯝ, ꯇꯥꯡꯀꯛ ꯑꯁꯤꯅꯆꯤꯡꯕ ꯑꯁꯤ ꯑꯩꯈꯣꯏꯒꯤ ꯄꯨꯟꯁꯤ ꯃꯔꯦꯜ, ꯄꯥꯔꯤ ꯄꯨꯔꯤꯒꯤ ꯑꯣꯏꯕ ꯃꯔꯝ ꯑꯃꯗꯤ ꯑꯦꯟꯚꯥꯏꯔꯟꯃꯦꯟꯠꯀꯤ ꯃꯈꯥ ꯄꯣꯜꯂꯤ꯫ ꯑꯗꯨꯕꯨ ꯁꯦꯜ ꯊꯨꯝꯒꯤ ꯑꯣꯏꯕ ꯐꯤꯕꯝ ꯍꯥꯏꯕꯁꯤꯁꯨ ꯑꯍꯜ ꯑꯣꯏꯁꯤꯜꯂꯛꯄꯒꯤ ꯃꯔꯨ ꯑꯣꯏꯕ ꯃꯆꯥꯛ ꯑꯃꯅꯤ꯫ ꯌꯥꯝꯗ꯭ꯔꯕꯗ ꯆꯍꯤ 4ꯗꯪ ꯑꯣꯏꯔꯕꯁꯨ ꯁꯦꯜ ꯊꯨꯝꯒꯤ ꯑꯋꯥꯕ ꯂꯦꯞꯇꯅ ꯃꯥꯌꯣꯛꯅꯕ ꯃꯤꯑꯣꯏꯁꯤꯡꯅ ꯑꯇꯣꯞꯄ ꯃꯤꯑꯣꯏꯁꯤꯡꯗꯒꯤ ꯑꯍꯜ ꯑꯣꯏꯁꯤꯜꯂꯛꯄꯒꯤ ꯈꯣꯡꯖꯦꯜ ꯌꯥꯡꯁꯤꯟꯕ ꯍꯦꯜꯂꯤ ꯍꯥꯏꯕ ꯔꯤꯁꯔꯆ ꯑꯃꯗ ꯈꯪꯕ ꯉꯝꯈ꯭ꯔꯦ꯫ ꯑꯍꯜ ꯑꯣꯏꯁꯤꯜꯂꯛꯄꯒꯤ ꯈꯣꯡꯖꯦꯜ ꯌꯥꯡꯁꯤꯜꯂꯛꯄ ꯍꯥꯏꯕꯁꯤ ꯆꯞ ꯃꯥꯟꯅꯕ ꯆꯍꯤ ꯇꯥꯡꯀꯛꯇ ꯂꯩꯕ ꯑꯇꯣꯞꯄ ꯃꯤꯑꯣꯏꯁꯤꯡꯒ ꯌꯦꯡꯅꯕꯗ ꯄꯥꯡꯒꯜꯒꯤ ꯑꯣꯏꯕ ꯃꯇꯤꯛ ꯃꯌꯥꯏ ꯍꯟꯊꯕ ꯑꯗꯨꯕꯨꯅꯤ꯫ ꯑꯁꯤꯒꯨꯝꯕ ꯃꯤꯑꯣꯏ ꯑꯁꯤ ꯀꯣꯒꯅꯤꯇꯤꯚ ꯐꯪꯁꯟꯁꯨ ꯄꯥꯡꯒꯜꯁꯨ ꯍꯟꯊꯔꯛꯄꯒ ꯂꯣꯏꯅꯅ ꯃꯈꯣꯏꯒꯤ ꯏꯗ ꯏꯟꯐ꯭ꯂꯦꯃꯦꯇꯔꯤ ꯃꯥꯔꯛꯁꯤꯡꯁꯨ ꯍꯦꯟꯒꯠꯂꯛꯄ ꯌꯥꯏ ꯍꯥꯏꯔꯤ꯫ ꯁꯤ ꯔꯤꯑꯦꯛꯇꯤꯚ ꯄ꯭ꯔꯣꯇꯤꯟ ꯑꯃꯗꯤ IL-6ꯀꯨꯝꯕ ꯏꯟꯐ꯭ꯂꯦꯃꯦꯇꯔꯤ ꯃꯥꯔꯛꯁꯤꯡ ꯋꯥꯡꯕ ꯑꯁꯤ ꯏꯟꯐꯦꯛꯁꯟ ꯑꯃꯗꯤ ꯀꯦꯟꯁꯔꯅꯆꯤꯡꯕ ꯌꯥꯎꯅ ꯈꯨꯗꯣꯡꯊꯤꯕ ꯀꯌꯥꯒ ꯃꯔꯤ ꯂꯩꯅꯩ ꯍꯥꯏꯅ ꯁꯥꯏꯟꯇꯤꯁꯁꯤꯡꯅ ꯍꯥꯏꯔꯤ꯫ ꯑꯍꯜ ꯑꯣꯏꯕ ꯃꯤꯒꯤ ꯃꯁꯤꯡ ꯌꯥꯝꯕ ꯃꯐꯝꯗ ꯑꯅꯥ ꯂꯥꯌꯦꯡꯕꯗ ꯁꯦꯜ ꯀꯥ ꯍꯦꯟꯅ ꯆꯪꯕꯅ ꯑꯍꯜꯁꯤꯡꯕꯨ ꯆꯩꯊꯦꯡ ꯌꯥꯝꯅ ꯄꯤ꯫ ꯃꯔꯨ ꯑꯣꯏꯅ ꯋꯦꯁꯇꯔꯟ ꯁꯣꯁꯥꯏꯇꯤꯗ ꯃꯁꯤ ꯊꯣꯛꯏ꯫ ꯃꯁꯤꯅ ꯃꯔꯝ ꯑꯣꯏꯔꯒ ꯑꯍꯜ ꯑꯣꯏꯔꯕꯁꯨ ꯍꯛꯆꯥꯡ ꯐꯅ ꯂꯩꯕꯒꯤ ꯇꯉꯥꯏ ꯐꯗꯕ ꯑꯗꯨ ꯃꯌꯦꯛ ꯁꯦꯡꯅ ꯍꯦꯟꯒꯠꯂꯛꯂꯤ꯫ ꯗꯦꯟꯃꯥꯔꯛꯀꯤ ꯌꯨꯅꯤꯚꯔꯁꯤꯇꯤ ꯑꯣꯐ ꯀꯣꯄꯦꯟꯍꯦꯖꯟꯒꯤ ꯗꯤꯄꯥꯔꯠꯃꯦꯟꯠ ꯑꯣꯐ ꯄꯕ꯭ꯂꯤꯛ ꯍꯦꯜꯊꯀꯤ ꯔꯤꯁꯔꯆꯔꯁꯤꯡꯅ ꯁꯦꯜ ꯊꯨꯝꯒꯤ ꯑꯋꯥꯕ ꯃꯥꯌꯣꯛꯅꯕꯗ ꯃꯤꯌꯥꯏ ꯆꯜꯂꯕ ꯃꯤꯑꯣꯏꯁꯤꯡꯒ ꯌꯦꯡꯅꯕ ꯃꯇꯝꯗ ꯆꯞ ꯃꯥꯟꯅꯕ ꯆꯍꯤ ꯇꯥꯡꯀꯛꯇ ꯂꯩꯕ ꯁꯦꯜ ꯊꯨꯝꯒꯤ ꯑꯋꯥꯕ ꯃꯥꯌꯣꯛꯅꯕ ꯃꯤꯑꯣꯏꯁꯤꯡ ꯑꯁꯤꯗ ꯆꯩꯊꯦꯡ ꯐꯪꯕꯔꯥ ꯍꯥꯏꯅ ꯊꯤꯖꯤꯟꯕꯒꯤꯗꯃꯛ ꯁ꯭ꯇꯗꯤ ꯑꯃ ꯄꯥꯡꯊꯣꯛꯈꯤ꯫ ꯆꯠꯊꯈꯤꯕ ꯁ꯭ꯇꯗꯤ ꯑꯗꯨꯒꯤ ꯔꯤꯖꯜꯠ ꯑꯁꯤ ꯌꯨꯔꯣꯄꯤꯌꯟ ꯖꯔꯅꯦꯜ ꯑꯣꯐ ꯑꯦꯖꯤꯡ ꯀꯧꯕ ꯖꯔꯅꯦꯜ ꯑꯃꯗ ꯐꯣꯡꯂꯛꯈꯤ꯫ ꯁ꯭ꯇꯗꯤ ꯑꯁꯤꯗ ꯍꯥꯏꯔꯤꯕ ꯁꯦꯜ ꯊꯨꯝꯒꯤ ꯑꯋꯥꯕ ꯃꯥꯌꯣꯛꯅꯕ ꯀꯥꯡꯂꯨꯞ ꯑꯁꯤꯗ ꯌꯥꯎꯔꯤꯕ ꯃꯤꯑꯣꯏꯁꯤꯡ ꯑꯁꯤ ꯁꯦꯟꯊꯣꯛ ꯌꯥꯝꯅ ꯅꯦꯝꯕ ꯀꯥꯡꯕꯨꯅꯤ꯫ ꯃꯁꯤꯗ ꯌꯥꯎꯔꯤꯕꯁꯤ ꯂꯩꯕꯥꯛꯀꯤ ꯑꯦꯚꯔꯦꯖ ꯏꯟꯀꯝꯗꯒꯤ ꯆꯥꯗ 60 ꯍꯦꯟꯕ ꯃꯤꯑꯣꯏꯁꯤꯡꯅꯤ꯫ ꯔꯤꯁꯔꯆꯔꯁꯤꯡ ꯑꯗꯨꯅ ꯃꯤꯌꯥꯏ ꯆꯜꯂꯕ ꯃꯤꯑꯣꯏ 5,575ꯗ ꯁ꯭ꯇꯗꯤ ꯇꯧꯈꯤ꯫ ꯃꯤꯑꯣꯏꯁꯤꯡ ꯑꯗꯨꯒꯤ ꯃꯅꯨꯡꯗ 18%ꯗꯤ 1987ꯗꯒꯤꯅ 2008 ꯐꯥꯎꯕꯗ ꯁꯦꯜ ꯊꯨꯝꯒꯤ ꯑꯋꯥꯕ ꯃꯥꯌꯣꯛꯅꯈꯤꯕꯁꯤꯡꯅꯤ꯫ ꯔꯤꯛꯀꯦ ꯂꯨꯟꯗꯅ ꯂꯨꯆꯤꯡꯕ ꯇꯤꯝ ꯑꯗꯨꯅ ꯆꯧꯀ꯭ꯔꯤꯗ ꯐꯝꯂꯝꯕꯗꯒꯤ ꯍꯧꯒꯠꯂꯛꯄ, ꯈꯨꯠꯄꯥꯏ ꯆꯦꯠꯅ ꯄꯥꯏꯕꯒꯤ ꯆꯥꯡ, ꯆꯣꯡꯕ ꯑꯃꯗꯤ ꯕꯦꯂꯦꯟꯁ ꯌꯥꯎꯅ ꯐꯤꯖꯤꯀꯦꯜ ꯑꯃꯁꯨꯡ ꯀꯣꯒꯅꯤꯇꯤꯚ ꯐꯪꯁꯟ ꯑꯅꯤꯃꯛꯄꯨ ꯀꯨꯞꯅ ꯅꯩꯅꯗꯨꯅ ꯑꯍꯜ ꯑꯣꯏꯁꯤꯜꯂꯛꯄꯒꯤ ꯃꯔꯝꯗ ꯁ꯭ꯇꯗꯤ ꯇꯧꯈꯤ꯫ ꯃꯗꯨꯗ ꯆꯍꯤ 4 ꯅꯠꯇ꯭ꯔꯒ 4ꯗꯒꯤ ꯍꯦꯟꯅ ꯁꯦꯜ ꯊꯨꯝꯒꯤ ꯑꯋꯥꯕ ꯃꯥꯌꯣꯛꯅꯔꯛꯂꯕ ꯃꯤꯑꯣꯏꯁꯤꯡꯗꯤ ꯁꯦꯜ ꯊꯨꯝꯒꯤ ꯑꯋꯥꯕ ꯑꯃꯨꯛꯇ ꯃꯥꯌꯣꯛꯅꯗ꯭ꯔꯤꯕ ꯃꯤꯑꯣꯏꯁꯤꯡꯅ ꯇꯧꯕ ꯉꯝꯕꯒꯤ ꯆꯥꯡ ꯑꯗꯨ ꯌꯧꯅ ꯉꯝꯗꯕ ꯊꯦꯡꯅꯈꯤ꯫ ꯑꯁꯤꯒꯨꯝꯕ ꯁꯦꯜ ꯊꯨꯝꯒꯤ ꯑꯋꯥꯕ ꯃꯥꯌꯣꯛꯅꯕ ꯃꯤꯑꯣꯏꯁꯤꯡ ꯑꯗꯨꯒꯤ ꯏꯗ ꯏꯟꯐ꯭ꯂꯦꯃꯦꯇꯔꯤ ꯃꯥꯔꯛ ꯋꯥꯡꯈꯠꯂꯛꯄꯁꯨ ꯔꯤꯁꯔꯆꯔꯁꯤꯡ ꯑꯗꯨꯅ ꯊꯦꯡꯅꯈꯤ꯫ ꯐꯪꯂꯛꯂꯤꯕ ꯔꯤꯖꯜꯠꯁꯤꯡ ꯑꯗꯨꯅ ꯎꯠꯂꯤ ꯃꯗꯨꯗꯤ ꯁꯦꯜ ꯊꯨꯝꯒꯤ ꯑꯋꯥꯕ ꯑꯗꯨꯗꯒꯤ ꯅꯥꯟꯊꯣꯔꯛꯂꯕꯗꯤ ꯊꯨꯅ ꯑꯍꯜ ꯑꯣꯏꯁꯤꯟꯍꯟꯗꯦ꯫ ꯑꯗꯨꯒ ꯀꯔꯤꯒꯨꯝꯕ ꯑꯋꯥꯕ ꯑꯗꯨ ꯑꯁꯨꯝ ꯃꯥꯌꯣꯛꯅꯗꯨꯅ ꯂꯩꯔꯒꯗꯤ ꯏꯗ CRP level ꯍꯦꯟꯒꯠꯂꯛꯀꯅꯤ꯫ ꯅꯨꯡꯉꯥꯏꯕ ꯋꯥꯐꯝ ꯑꯃꯅ, ꯄꯨꯟꯁꯤꯒꯤ ꯉꯜꯂꯤꯉꯩ ꯇꯥꯡꯀꯛꯇ ꯃꯇꯝ ꯈꯔꯗꯪ ꯁꯦꯜ ꯊꯨꯝꯒꯤ ꯑꯋꯥꯕ ꯃꯥꯌꯣꯛꯅꯕꯅꯗꯤ ꯊꯨꯅ ꯑꯍꯜ ꯑꯣꯏꯁꯤꯟꯍꯟꯅꯕꯒꯤ ꯈꯨꯗꯝ ꯐꯪꯗꯦ꯫ ꯑꯗꯨꯕꯨ ꯃꯇꯨꯡ ꯇꯥꯔꯛꯄ ꯄꯨꯟꯁꯤꯒꯤ ꯇꯥꯡꯀꯛꯇ ꯁꯦꯟꯊꯣꯛ ꯋꯥꯠꯄꯗꯒꯤ ꯁꯦꯜ ꯊꯨꯝꯒꯤ ꯑꯋꯥꯕ ꯃꯥꯌꯣꯛꯅꯔꯕꯗꯤ ꯊꯨꯅ ꯑꯍꯜ ꯑꯣꯏꯁꯤꯜꯂꯛꯅꯕꯒꯤ ꯃꯔꯝ ꯑꯃ ꯑꯣꯏ꯫ ꯃꯁꯤꯅ ꯇꯥꯛꯂꯤꯕꯗꯤ ꯅꯍꯥ ꯑꯣꯏꯔꯤꯉꯩ ꯃꯇꯝꯗ ꯂꯥꯏꯔꯤꯛ ꯇꯝꯕ ꯑꯃꯁꯨꯡ ꯃꯇꯝ ꯃꯇꯝꯒꯤ ꯀꯣꯟꯇ꯭ꯔꯦꯛ ꯖꯣꯕꯁꯤꯡ ꯇꯧꯕꯗꯒꯤ ꯁꯦꯜ ꯊꯨꯝꯒꯤ ꯑꯋꯥꯕ ꯃꯥꯌꯣꯛꯅꯕ ꯑꯁꯤꯗꯤ ꯃꯤꯌꯥꯏ ꯆꯜꯂꯛꯂꯕ ꯃꯇꯝꯗ ꯊꯦꯡꯅꯔꯤꯕ ꯂꯥꯏꯔꯕꯒꯤ ꯈꯨꯗꯣꯡꯆꯥꯗꯕ ꯑꯗꯨꯒꯨꯝꯅ ꯑꯋꯥꯕ ꯃꯥꯌꯣꯛꯅꯗꯦ ꯍꯥꯏꯕꯅꯤ꯫ ꯃꯁꯤꯅ ꯃꯔꯝ ꯑꯣꯏꯔꯒ ꯊꯨꯅ ꯑꯍꯜ ꯑꯣꯏꯁꯤꯟꯍꯟꯕ ꯍꯥꯏꯕꯁꯤ ꯆꯍꯤ ꯃꯇꯥꯡꯒꯁꯨ ꯃꯔꯤ ꯂꯩꯅꯩ ꯍꯥꯏꯕꯁꯨ ꯇꯥꯛꯂꯤ꯫ ꯑꯗꯨꯕꯨ ꯁ꯭ꯇꯗꯤ ꯑꯁꯤ ꯂꯤꯃꯤꯇꯦꯁꯟ ꯈꯔꯗꯤ ꯂꯩꯔꯝꯃꯤ꯫ ꯈꯨꯗꯝ ꯑꯣꯏꯅ, ꯔꯤꯁꯔꯆꯔꯁꯤꯡ ꯑꯗꯨꯅ ꯊꯨꯅ ꯑꯍꯜ ꯑꯣꯏꯁꯤꯜꯂꯛꯅꯕꯒꯤ ꯃꯆꯥꯛ ꯑꯣꯏꯕ ꯑꯇꯣꯞꯄ ꯃꯔꯝꯁꯤꯡꯒꯤ ꯃꯔꯝꯗꯤ ꯈꯟꯅꯈꯤꯗꯦ꯫ ꯃꯆꯥꯛꯁꯤꯡ ꯑꯗꯨꯗꯤ ꯁꯦꯜ ꯊꯨꯝꯒꯤ ꯈꯨꯗꯣꯡꯆꯥꯗꯕ ꯃꯔꯤ ꯂꯩꯅꯗꯕ, ꯑꯗꯨꯕꯨ ꯃꯗꯨꯅ ꯃꯔꯝ ꯑꯣꯏꯔꯒ ꯄꯨꯟꯁꯤ ꯇꯦꯜꯍꯟꯕ ꯅꯠꯇ꯭ꯔꯒ ꯊꯨꯅ ꯑꯍꯜ ꯑꯣꯏꯁꯤꯟꯍꯟꯕ ꯂꯥꯏꯅꯥ ꯑꯃ ꯅꯥꯔꯛꯄ ꯍꯥꯏꯕꯁꯤꯁꯨ ꯑꯃꯅꯤ꯫ ꯑꯇꯣꯞꯄ ꯋꯥꯐꯝ ꯑꯃꯅ, ꯁ꯭ꯇꯗꯤ ꯑꯗꯨ ꯇꯣꯉꯥꯟ ꯇꯣꯉꯥꯟꯕ ꯁꯣꯁꯥꯏꯇꯤꯁꯤꯡꯒꯤ ꯑꯍꯜꯁꯤꯡꯗ ꯆꯠꯊꯕ ꯅꯠꯇꯦ꯫ ꯗꯦꯟꯃꯥꯔꯛꯇ ꯂꯩꯕ ꯃꯤꯑꯣꯏꯁꯤꯡ ꯈꯛꯇꯗ ꯆꯠꯊꯕ ꯃꯔꯝꯅ ꯃꯥꯂꯦꯝ ꯄꯨꯝꯕꯒꯤ ꯑꯣꯏꯕ ꯃꯤꯠꯌꯦꯡꯗ ꯌꯦꯡꯕ ꯌꯥꯗꯦ꯫ ꯁ꯭ꯇꯗꯤ ꯑꯗꯨꯗ ꯐꯪꯈꯤꯕ ꯏꯚꯤꯗꯦꯟꯁꯁꯤꯡ ꯑꯗꯨꯅ ꯎꯠꯂꯤ ꯃꯗꯨꯗꯤ ꯆꯍꯤ ꯈꯔ ꯈꯛꯇꯪ ꯁꯦꯜ ꯊꯨꯝꯒꯤ ꯑꯋꯥꯕ ꯃꯥꯌꯣꯛꯅꯕꯒ ꯉꯟꯅ ꯑꯍꯜ ꯑꯣꯏꯁꯤꯟꯍꯟꯕꯒ ꯃꯔꯤ ꯂꯩꯅꯗꯦ꯫ ꯑꯗꯨꯕꯨ ꯆꯍꯤ 4 ꯅꯠꯇ꯭ꯔꯒ 4ꯗꯒꯤ ꯍꯦꯟꯅ ꯁꯦꯜ ꯊꯨꯝꯒꯤ ꯑꯋꯥꯕ ꯂꯦꯞꯇꯅ ꯃꯥꯌꯣꯛꯅꯔꯕꯗꯤ, ꯃꯤꯑꯣꯏ ꯑꯗꯨꯅ ꯃꯤꯌꯥꯏ ꯆꯜꯂꯛꯄ ꯃꯇꯝꯗ ꯄꯥꯡꯒꯜꯒꯤ ꯑꯣꯏꯕ ꯇꯧꯕ ꯉꯝꯕꯒꯤ ꯆꯥꯡ ꯑꯃꯗꯤ ꯀꯣꯒꯅꯤꯇꯤꯚ ꯐꯪꯁꯟ ꯍꯟꯊꯔꯛꯏ ꯑꯃꯁꯨꯡ ꯏꯟꯐ꯭ꯂꯦꯃꯦꯇꯔꯤ ꯂꯦꯚꯦꯜ ꯋꯥꯡꯈꯠꯂꯛꯏ꯫ ꯔꯤꯛ ꯀꯦ ꯂꯨꯟꯅ ꯍꯥꯏꯈꯤ ꯃꯗꯨꯗꯤ ꯉꯟꯅ ꯑꯍꯟ ꯑꯣꯏꯔꯕꯗꯤ ꯌꯥꯝꯗ꯭ꯔꯤꯉꯩꯗ ꯍꯛꯆꯥꯡ ꯁꯣꯟꯊꯔꯛꯄꯗꯒꯤ ꯂꯥꯌꯦꯡꯕꯒꯤ ꯆꯥꯡꯁꯨ ꯍꯦꯟꯒꯠꯂꯛꯏ꯫ ꯃꯁꯤꯅ ꯑꯅꯥꯕ ꯃꯤ ꯃꯁꯥꯃꯛ ꯑꯃꯗꯤ ꯈꯨꯟꯅꯥꯏꯗꯁꯨ ꯄꯣꯠꯂꯨꯝ ꯄꯤ꯫ ꯑꯩꯈꯣꯏꯅ ꯊꯤꯖꯤꯟꯕꯗ ꯐꯪꯂꯤꯕ ꯑꯁꯤꯅ ꯁꯦꯜ ꯄꯥꯏꯗꯕ ꯍꯥꯏꯕꯁꯤ ꯊꯨꯅ ꯑꯍꯜ ꯑꯣꯏꯁꯤꯜꯂꯛꯅꯕꯒꯤ ꯑꯆꯧꯕ ꯃꯔꯝ ꯑꯃꯅꯤ ꯍꯥꯏꯕ ꯎꯠꯂꯦ꯫ ꯐꯪꯂꯤꯕ ꯅꯣꯂꯦꯖ ꯑꯁꯤꯅ ꯆꯍꯤ ꯅꯧꯅ ꯑꯍꯜ ꯑꯣꯏꯁꯤꯜꯂꯛꯄꯒꯤ ꯈꯨꯗꯣꯡꯆꯥꯗꯕ ꯃꯥꯌꯣꯛꯅꯗꯅꯕ ꯍꯣꯠꯅꯕꯗ ꯁꯤꯖꯤꯟꯅꯕ ꯌꯥꯒꯅꯤ꯫ ꯁꯦꯜ ꯊꯨꯝꯒꯤ ꯑꯋꯥꯕꯁꯤꯡ ꯀꯣꯛꯍꯟꯅꯕ ꯍꯣꯠꯅꯕꯗ ꯃꯤꯌꯥꯏ ꯆꯜꯂꯕ ꯃꯤꯑꯣꯏꯁꯤꯡ ꯊꯨꯅ ꯑꯍꯜ ꯑꯣꯏꯁꯤꯜꯂꯛꯄꯒꯤ ꯆꯥꯡ ꯍꯟꯊꯍꯟꯅꯕ ꯄꯥꯝꯕꯩ ꯑꯣꯏꯒꯅꯤ ꯍꯥꯏꯅꯁꯨ ꯔꯤꯁꯔꯆꯔꯁꯤꯡꯅ ꯐꯣꯡꯗꯣꯛꯂꯤ꯫ ꯁꯤꯡꯒꯤ ꯆꯥ ꯊꯛꯄꯅ ꯃꯤꯑꯣꯏꯕꯒꯤ ꯍꯛꯁꯦꯜꯗ ꯄꯤꯕ ꯀꯥꯟꯅꯕꯁꯤꯡ꯫ ꯅꯤꯡꯁꯤꯡꯕ ꯊꯣꯛꯇ꯭ꯔꯕ ꯃꯇꯝꯗꯒꯤ ꯍꯧꯅ ꯁꯤꯡ ꯍꯥꯏꯕꯁꯤ ꯆꯤꯟꯖꯥꯛ ꯑꯣꯏꯅ ꯑꯃꯗꯤ ꯑꯅꯥꯕ ꯂꯥꯌꯦꯡꯕꯒꯤ ꯍꯤꯗꯥꯛ ꯑꯣꯏꯅ ꯁꯤꯖꯤꯟꯅꯗꯨꯅ ꯂꯥꯛꯂꯤ꯫ ꯁꯤꯡꯒꯤ ꯃꯅꯥ, ꯄꯥꯝꯕꯤ ꯅꯠꯇ꯭ꯔꯒ ꯃꯔꯨ ꯑꯁꯤ ꯆꯥꯅ ꯊꯛꯅꯕ ꯃꯊꯦꯜ ꯀꯌꯥꯗ ꯃꯍꯥꯎ ꯍꯦꯟꯒꯠꯅꯕꯒꯤꯗꯃꯛꯁꯨ ꯁꯤꯖꯤꯟꯅꯩ꯫ ꯁꯤꯡꯒꯤ ꯆꯥ ꯊꯛꯄꯅ ꯃꯣꯁꯟ ꯁꯤꯛꯅꯦꯁꯇꯒꯤ ꯍꯧꯔꯒ ꯀꯦꯟꯁꯔꯅꯆꯤꯡꯕ ꯐꯥꯎꯕ ꯉꯥꯛꯊꯣꯛꯄꯗ ꯃꯇꯦꯡ ꯄꯥꯡꯏ꯫ ꯁꯤꯡꯒꯤ ꯆꯥ ꯊꯛꯄꯅ ꯍꯛꯁꯦꯜꯗ ꯄꯤꯕ ꯀꯥꯟꯅꯕ ꯈꯔ ꯈꯪꯃꯤꯟꯅꯁꯤ꯫ ꯑꯍꯥꯟꯕꯗ, ꯃꯣꯁꯟ ꯁꯤꯛꯅꯦꯁ꯫ ꯁ꯭ꯇꯗꯤ ꯑꯃꯅ ꯎꯠꯂꯤ ꯃꯗꯨꯗꯤ ꯁꯤꯡꯅ ꯃꯣꯁꯟ ꯁꯤꯛꯅꯦꯁ ꯍꯟꯊꯍꯟꯕꯗ ꯃꯇꯦꯡ ꯄꯥꯡꯏ꯫ ꯒꯥꯔꯤ ꯇꯣꯡꯕꯗ ꯀꯣꯛ ꯉꯥꯎꯒꯟꯕ ꯂꯩꯔꯒꯗꯤ ꯁꯤꯡ ꯄꯨꯗꯨꯅ ꯆꯠꯄꯗ ꯀꯥꯟꯅꯕ ꯐꯪꯕ ꯌꯥꯏ꯫ ꯑꯅꯤꯁꯨꯕꯗ, ꯀꯦꯃꯣꯊꯦꯔꯥꯄꯤ ꯇꯧꯕꯒꯤ ꯅꯠꯇ꯭ꯔꯒ ꯃꯣꯔꯅꯤꯡ ꯁꯤꯛꯅꯦꯁ ꯇꯧꯕꯒꯤ ꯑꯣꯅꯤꯡꯕ꯫ ꯁꯤꯡꯗ ꯌꯥꯎꯕ ꯚꯣꯂꯦꯇꯥꯏꯜ ꯑꯣꯏꯜ ꯑꯃꯗꯤ ꯖꯤꯟꯖꯔꯣꯜ ꯍꯥꯏꯅ ꯐꯤꯅꯣꯜ ꯀꯝꯄꯥꯎꯟꯁꯤꯡ ꯑꯁꯤꯅꯆꯤꯡꯕ ꯑꯦꯛꯇꯤꯚ ꯀꯝꯄꯣꯅꯦꯟꯠꯁꯤꯡꯅ ꯃꯤꯔꯣꯟꯕꯤ, ꯀꯦꯃꯣꯊꯦꯔꯥꯄꯤ ꯅꯠꯇ꯭ꯔꯒ ꯁꯔꯖꯔꯤ ꯇꯧꯕꯗ ꯑꯣꯅꯤꯡꯕ ꯐꯥꯎꯕ ꯑꯗꯨ ꯐꯍꯟꯕꯗ ꯃꯇꯦꯡ ꯄꯥꯡꯏ ꯍꯥꯏꯅ ꯑꯦꯛꯁꯄꯔꯠ ꯈꯔꯅ ꯊꯥꯖꯔꯤ꯫ ꯑꯣꯄꯔꯦꯁꯟ ꯇꯧꯔꯨꯔꯕ ꯃꯇꯨꯡꯗ ꯁꯤꯡ ꯆꯥꯕ ꯊꯛꯄ ꯇꯧꯒꯦ ꯍꯥꯏꯔꯕꯗꯤ ꯗꯣꯛꯇꯔꯗ ꯍꯥꯟꯅ ꯇꯥꯟꯅꯒꯗꯕꯅꯤ꯫ ꯃꯤꯔꯣꯟꯕꯤ ꯅꯨꯄꯤ ꯅꯠꯇ꯭ꯔꯒ ꯀꯦꯃꯣꯊꯦꯔꯥꯄꯤ ꯇꯧꯔꯤꯕ, ꯑꯣꯅꯤꯡꯕꯒꯤ ꯍꯤꯗꯥꯛ ꯆꯥꯕ ꯌꯥꯗꯕ ꯅꯠꯇ꯭ꯔꯒ ꯆꯥꯕ ꯍꯩꯅꯗꯕ ꯃꯤꯑꯣꯏꯁꯤꯡꯗ ꯑꯣꯅꯤꯡꯗꯅꯕ ꯗ꯭ꯔꯒꯀꯤ ꯃꯍꯨꯠꯇ ꯁꯤꯡꯅ ꯁꯤꯟꯕꯗ ꯀꯥꯟꯅꯕ ꯐꯪꯏ ꯍꯥꯏꯅ ꯔꯤꯁꯔꯆꯔꯁꯤꯡꯅ ꯐꯣꯡꯗꯣꯛꯂꯤ꯫ ꯑꯍꯨꯝꯁꯨꯕꯗ, ꯕ꯭ꯂꯗ ꯄ꯭ꯔꯦꯁꯔ ꯑꯃꯁꯨꯡ ꯍꯥꯔꯠ ꯑꯦꯇꯦꯛ꯫ ꯁꯤꯡ ꯆꯥꯕꯅ ꯍꯥꯔꯠꯀꯤ ꯂꯥꯏꯅꯥꯗꯒꯤ ꯉꯥꯛꯊꯣꯛꯄ ꯉꯝꯃꯤ ꯍꯥꯏꯅ ꯔꯤꯁꯔꯆꯅ ꯎꯠꯂꯤ꯫ ꯁꯤꯡꯅ ꯕ꯭ꯂꯗ ꯄ꯭ꯔꯦꯁꯔ ꯍꯟꯊꯍꯟꯕ, ꯍꯥꯔꯠ ꯑꯦꯇꯦꯛ ꯇꯧꯍꯟꯗꯕ, ꯏ ꯐꯝꯖꯤꯟꯕꯗꯒꯤ ꯉꯥꯛꯊꯣꯛꯄ, ꯊꯕꯥꯛ ꯁꯥꯕ ꯐꯍꯟꯕ, ꯀꯣꯂꯦꯁꯇ꯭ꯔꯣꯜ ꯍꯟꯊꯍꯟꯕ ꯑꯃꯗꯤ ꯏꯒꯤ ꯏꯆꯦꯜ ꯐꯒꯠꯍꯟꯕꯗ ꯃꯇꯦꯡ ꯄꯥꯡꯕ ꯉꯝꯕ ꯌꯥꯏ꯫ ꯃꯔꯤꯁꯨꯕꯗ, ꯍꯛꯆꯥꯡꯒꯤ ꯑꯔꯨꯝꯕ ꯑꯃꯁꯨꯡ ꯕ꯭ꯂꯗ ꯁꯨꯒꯔ ꯀꯟꯇ꯭ꯔꯣꯜ ꯇꯧꯕ꯫ ꯀꯂꯝꯕꯤꯌꯥ ꯌꯨꯅꯤꯚꯔꯁꯤꯇꯤꯗ ꯆꯠꯊꯈꯤꯕ ꯍꯛꯆꯥꯡꯒꯤ ꯑꯔꯨꯝꯕ ꯍꯦꯟꯕ ꯃꯤꯑꯣꯏ 10ꯒꯤ ꯁ꯭ꯇꯗꯤ ꯑꯃꯗ ꯐꯣꯡ ꯐꯣꯡ ꯁꯥꯕ ꯁꯤꯡꯒꯤ ꯆꯥ ꯊꯛꯄꯅ ꯄꯨꯛ ꯊꯜꯂꯒ ꯂꯩꯔꯕꯒꯨꯝ ꯐꯥꯎꯕꯒꯤ ꯆꯥꯡ ꯍꯦꯟꯒꯠꯍꯟꯗꯨꯅ ꯑꯔꯥꯝ ꯈꯧꯔꯥꯡꯕ ꯍꯟꯊꯍꯟꯕ ꯊꯦꯡꯅꯈꯤ꯫ ꯔꯤꯁꯔꯆ ꯑꯗꯨꯒꯤ ꯔꯤꯚ꯭ꯌꯨ ꯑꯃꯅ ꯍꯥꯏꯔꯤ ꯃꯗꯨꯗꯤ ꯍꯛꯆꯥꯡꯒꯤ ꯑꯔꯨꯝꯕ ꯍꯦꯟꯕꯒꯤ ꯐꯤꯚꯝ ꯃꯦꯅꯦꯖ ꯇꯧꯕꯗ ꯁꯤꯡ ꯁꯤꯖꯤꯟꯅꯕ ꯀꯥꯟꯅꯕ ꯌꯥꯏ꯫ ꯁꯤꯡ ꯁꯤꯖꯤꯟꯅꯕꯅ ꯇꯥꯏꯞ 2 ꯗꯥꯏꯕꯤꯇꯤꯁꯅ ꯅꯥꯕ ꯃꯤꯑꯣꯏꯁꯤꯡꯒꯤ ꯏꯗ ꯌꯥꯎꯕ ꯆꯤꯅꯤꯒꯤ ꯆꯥꯡꯒꯤ ꯐꯤꯚꯝ ꯐꯒꯠꯍꯟꯕꯗ ꯃꯇꯦꯡ ꯄꯥꯡꯏ ꯍꯥꯏꯅ ꯔꯤꯁꯔꯆ ꯈꯔꯅ ꯍꯥꯏꯔꯤ꯫ ꯃꯉꯥꯁꯨꯕꯗ, ꯆꯤꯛꯄ ꯅꯥꯕ ꯐꯍꯟꯕ꯫ ꯁꯤꯡ ꯑꯁꯤ ꯆꯍꯤꯆꯥ ꯀꯌꯥꯒꯤ ꯃꯃꯥꯡꯗꯒꯤ ꯍꯧꯅ ꯏꯟꯐ꯭ꯂꯦꯃꯦꯁꯟ ꯐꯍꯟꯕꯒꯤ ꯍꯤꯗꯥꯛ ꯑꯣꯏꯅ ꯁꯤꯖꯤꯟꯅꯔꯛꯂꯤ ꯑꯃꯗꯤ ꯃꯁꯤ ꯀꯥꯟꯅꯩ ꯍꯥꯏꯕꯒꯤ ꯁꯥꯏꯟꯇꯤꯐꯤꯛ ꯏꯚꯤꯗꯦꯟꯁꯁꯨ ꯂꯩꯔꯦ꯫ ꯑꯣꯁꯇꯤꯑꯣꯑꯥꯔꯊ꯭ꯔꯥꯏꯇꯤꯁꯅ ꯃꯔꯝ ꯑꯣꯏꯔꯒ ꯈꯨꯗ ꯅꯥꯕ ꯐꯍꯟꯕꯗꯁꯨ ꯃꯇꯦꯡ ꯄꯥꯡꯏ ꯍꯥꯏꯅ ꯁ꯭ꯇꯗꯤ ꯀꯌꯥꯃꯔꯨꯝꯅ ꯎꯠꯂꯤ꯫ ꯀꯣꯛ ꯆꯤꯛꯄ, ꯊꯥꯒꯤ ꯈꯣꯡꯀꯥꯞ ꯂꯥꯛꯄꯒꯤ ꯄꯨꯛ ꯅꯥꯕ ꯑꯃꯗꯤ ꯑꯇꯣꯞꯄ ꯃꯈꯜꯒꯤ ꯑꯅꯥꯕꯁꯤꯡ ꯍꯟꯊꯍꯟꯕꯗꯁꯨ ꯁꯤꯡꯒꯤ ꯆꯥ ꯊꯛꯄꯅ ꯀꯥꯟꯅꯕ ꯐꯪꯕ ꯌꯥꯏ꯫ ꯇꯔꯨꯛꯁꯨꯕꯗ, ꯏꯝꯃ꯭ꯌꯨꯟ ꯁꯄꯣꯔꯠ ꯑꯃꯁꯨꯡ ꯀꯦꯟꯁꯔꯗꯒꯤ ꯉꯥꯛꯊꯣꯛꯄ꯫ ꯁꯤꯡꯗ ꯌꯥꯎꯕ ꯑꯦꯟꯇꯤꯑꯣꯛꯁꯤꯗꯦꯟꯠꯁꯤꯡꯅ ꯍꯛꯆꯥꯡꯒꯤ ꯏꯝꯃ꯭ꯌꯨꯟ ꯁꯤꯁꯇꯦꯝ ꯀꯟꯈꯠꯍꯟꯕ ꯉꯝꯃꯤ ꯑꯃꯗꯤ ꯁ꯭ꯇ꯭ꯔꯦꯁ ꯍꯟꯊꯍꯜꯂꯤ ꯍꯥꯏꯅ ꯊꯥꯖꯅꯩ꯫ ꯁꯤꯡꯒꯤ ꯐꯣꯡ ꯐꯣꯡ ꯁꯥꯕ ꯆꯥꯒꯤ ꯃꯅꯤꯜ ꯅꯤꯡꯁꯥ ꯍꯣꯟꯖꯤꯟꯕꯗ ꯅꯥꯇꯣꯟ ꯐꯨꯟꯕ ꯑꯃꯗꯤ ꯂꯣꯛ ꯊꯨꯡꯕ ꯅꯠꯇ꯭ꯔꯒ ꯑꯦꯟꯚꯥꯏꯔꯟꯃꯦꯟꯇꯦꯜ ꯑꯦꯂꯔꯖꯤꯅ ꯊꯣꯛꯍꯟꯕ ꯂꯣꯛ ꯊꯨꯡꯕꯅꯆꯤꯡꯕ ꯑꯇꯣꯞꯄ ꯔꯦꯁꯄꯤꯔꯦꯇꯔꯤꯒꯤ ꯈꯨꯗꯣꯡꯆꯥꯗꯕꯁꯤꯡ ꯐꯍꯟꯕꯗꯁꯨ ꯃꯇꯦꯡ ꯄꯥꯡꯏ꯫ ꯁꯤꯡꯅ ꯀꯦꯟꯁꯔ ꯉꯥꯛꯊꯣꯛꯄꯗ ꯃꯇꯦꯡ ꯄꯥꯡꯕ ꯉꯝꯃꯤ ꯍꯥꯏꯅ ꯐꯥꯎꯕ ꯔꯤꯁꯔꯆꯅ ꯎꯠꯂꯤ꯫ ꯂꯦꯕ ꯔꯤꯁꯔꯆ ꯇꯧꯕꯗ ꯁꯤꯡꯅ ꯄꯦꯟꯀ꯭ꯔꯦꯇꯤꯛ ꯀꯦꯟꯁꯔ ꯑꯃꯗꯤ ꯀꯣꯂꯣꯟ ꯀꯦꯟꯁꯔ ꯌꯥꯎꯅ ꯇꯣꯉꯥꯟ ꯇꯣꯉꯥꯟꯕ ꯃꯈꯜꯒꯤ ꯀꯦꯟꯁꯔꯁꯤꯡꯕꯨ ꯐꯥꯏꯠ ꯇꯧꯕ ꯊꯦꯡꯅꯈꯤ꯫ ꯌꯨꯝꯗ ꯁꯤꯡ ꯆꯥꯕ ꯂꯣꯟꯕꯒꯤ ꯃꯑꯣꯡ ꯈꯪꯃꯤꯟꯅꯁꯤ꯫ ꯌꯨꯝꯗ ꯌꯥꯝꯅ ꯂꯥꯏꯅ ꯁꯤꯡ ꯆꯥ ꯂꯣꯟꯕꯒꯤ ꯃꯑꯣꯡ ꯈꯪꯃꯤꯟꯅꯁꯤ꯫ ꯃꯁꯤꯒꯤꯗꯃꯛ ꯃꯊꯧ ꯇꯥꯕꯁꯤꯡꯗꯤ: ꯑꯍꯥꯟꯕꯗ, ꯃꯀꯨ ꯈꯣꯛꯂꯕ ꯇꯒꯠ ꯇꯒꯠ ꯇꯦꯛꯂꯤꯕ ꯄꯅꯥ ꯄꯅꯥ ꯁꯣꯏꯔꯕ ꯁꯤꯡ ꯃꯆꯦꯠ 4ꯗꯒꯤꯅ 6 ꯐꯥꯎꯕ, ꯈꯔ ꯀꯟꯕ ꯄꯥꯝꯂꯒꯁꯨ ꯁ꯭ꯂꯥꯏꯁ ꯈꯔ ꯍꯦꯟꯅ ꯍꯥꯞꯄ ꯌꯥꯏ꯫ ꯑꯅꯤꯁꯨꯕꯗ, ꯏꯁꯤꯡ ꯀꯞ 2꯫ ꯑꯍꯨꯝꯁꯨꯕꯗ, ꯆꯝꯄ꯭ꯔꯥ ꯇꯪꯈꯥꯏ ꯑꯃꯒꯤ ꯃꯍꯤ ꯑꯃꯁꯨꯡ ꯈꯣꯍꯤ꯫ ꯑꯍꯥꯟꯕꯗ ꯁꯤꯡ ꯃꯔꯨ ꯑꯗꯨ ꯇꯛꯇꯨꯅ ꯁꯦꯡꯅ ꯆꯥꯝꯊꯣꯛꯀꯅꯤ꯫ ꯃꯊꯪꯗ ꯃꯀꯨ ꯈꯣꯛꯇꯣꯛꯇꯨꯅ ꯄꯅꯥ ꯄꯅꯥ ꯁꯣꯏꯒꯅꯤ꯫ ꯀꯣꯟ ꯑꯃꯗ ꯏꯁꯤꯡ ꯀꯞ 2 ꯍꯥꯞꯀꯅꯤ꯫ ꯁꯤꯡ ꯑꯁꯣꯏꯕꯁꯤꯡ ꯑꯗꯨ ꯏꯁꯤꯡꯗ ꯍꯥꯞꯂꯕ ꯃꯇꯨꯡꯗ ꯃꯤꯅꯤꯠ 10-20 ꯇꯞꯅ ꯇꯞꯅ ꯁꯧꯍꯟꯒꯅꯤ꯫ ꯁꯧꯍꯟꯕꯒꯤ ꯃꯇꯝ ꯑꯃꯗꯤ ꯁꯤꯡ ꯍꯥꯞꯄꯒꯤ ꯆꯥꯡ ꯑꯗꯨ ꯃꯍꯥꯎ ꯑꯀꯟꯕ ꯄꯥꯝꯕ ꯄꯥꯝꯗꯕꯒꯤ ꯃꯇꯨꯡ ꯏꯟꯅ ꯈꯦꯟꯅꯍꯟꯕ ꯌꯥꯏ꯫ ꯁꯤꯡꯒꯤ ꯆꯥ ꯑꯁꯤ ꯁꯪꯒꯣꯝꯒ ꯂꯣꯏꯅꯅ ꯂꯣꯜꯂꯕꯁꯨ ꯌꯥꯏ꯫ ꯃꯁꯤꯒꯤꯗꯃꯛ ꯏꯁꯤꯡ ꯀꯞ ꯑꯃꯗ ꯁꯤꯡ ꯍꯥꯞꯇꯨꯅ ꯃꯤꯅꯤꯠ 10 ꯂꯣꯜꯂꯕ ꯃꯇꯨꯡꯗ ꯃꯩꯊꯛꯇꯒꯤ ꯊꯥꯡꯊꯔꯒ ꯁꯪꯒꯣꯝ ꯀꯞ 1 ꯍꯥꯞꯆꯤꯟꯒꯅꯤ꯫ ꯁꯪꯒꯣꯝ ꯑꯃꯁꯨꯡ ꯁꯤꯡ ꯃꯍꯤ ꯑꯗꯨ ꯃꯤꯅꯤꯠ 5 ꯑꯇꯞꯄ ꯃꯩꯗ ꯁꯧꯍꯟꯒꯅꯤ꯫ ꯑꯁꯨꯝ ꯇꯧꯗꯨꯅ ꯊꯛꯄ ꯌꯥꯔꯦ꯫ ꯁꯥꯏꯗ ꯏꯐꯦꯛꯁꯤꯡꯒꯤ ꯃꯇꯥꯡꯗ ꯈꯪꯃꯤꯟꯅꯁꯤ꯫ ꯁꯤꯡꯒꯤ ꯆꯥ ꯊꯛꯄꯗ ꯁꯥꯏꯗ ꯏꯐꯦꯛ ꯐꯪꯕꯁꯨ ꯌꯥꯏ, ꯑꯗꯨꯕꯨ ꯌꯥꯝꯅ ꯌꯥꯝꯕ ꯆꯥꯡꯗ ꯊꯛꯇ꯭ꯔꯒꯗꯤ ꯈꯨꯗꯣꯡꯆꯥꯗꯕ ꯊꯣꯛꯍꯟꯕ ꯌꯥꯏ꯫ ꯁꯤꯡꯒ ꯃꯔꯤ ꯂꯩꯅꯕ ꯁꯥꯏꯗ ꯏꯐꯦꯛꯁꯤꯡ ꯑꯣꯏꯅ ꯃꯤꯑꯣꯏ ꯑꯌꯥꯝꯕꯅ ꯄꯨꯛ ꯕꯨꯞ ꯕꯨꯞ ꯂꯥꯎꯕ, ꯊꯥꯖꯤꯟ ꯁꯧꯒꯠꯄ ꯑꯃꯗꯤ ꯑꯣꯅꯤꯡꯕ ꯐꯥꯎꯕꯒꯤ ꯔꯤꯄꯣꯔꯠ ꯂꯩ꯫ ꯁꯤꯡ ꯆꯥꯕꯅ ꯕ꯭ꯂꯗ ꯄ꯭ꯔꯦꯁꯔ ꯍꯟꯊꯍꯟꯕ ꯌꯥꯕ ꯑꯃꯗꯤ ꯏꯒꯤ ꯃꯍꯤ ꯂꯥꯡꯊꯣꯛꯍꯟꯕꯒꯤ ꯏꯐꯦꯛ ꯂꯩꯕ ꯃꯔꯝꯅ ꯕ꯭ꯂꯗ ꯊꯤꯅꯔ ꯍꯤꯗꯥꯛ ꯅꯠꯇ꯭ꯔꯒ ꯕ꯭ꯂꯗ ꯄ꯭ꯔꯦꯁꯔꯒꯤ ꯍꯤꯗꯥꯛ ꯆꯥꯔꯤꯕ ꯃꯤꯑꯣꯏꯁꯤꯡꯅ ꯑꯍꯦꯟꯕꯁꯤꯡ ꯆꯥꯕ ꯊꯛꯄ ꯇꯧꯗ꯭ꯔꯤꯉꯩꯗ ꯗꯣꯛꯇꯔꯗ ꯍꯥꯟꯅ ꯍꯪꯒꯗꯕꯅꯤ꯫ ꯇ꯭ꯔꯥꯟꯁꯖꯦꯟꯗꯔ ꯅꯨꯄꯥꯁꯤꯡꯒꯤ ꯄꯨꯛꯅꯤꯡ ꯋꯥꯈꯜꯒꯤ ꯍꯛꯁꯦꯜ꯫ ꯇ꯭ꯔꯥꯟꯁꯖꯦꯟꯗꯔ ꯅꯨꯄꯥꯁꯤꯡꯅ ꯇꯣꯞ ꯇꯣꯞꯄ ꯃꯈꯜꯒꯤ ꯄꯨꯛꯅꯤꯡ ꯋꯥꯈꯜꯒꯤ ꯑꯣꯏꯕ ꯈꯨꯗꯣꯡꯆꯥꯗꯕ ꯀꯌꯥ ꯃꯥꯌꯣꯛꯅꯩ꯫ ꯄꯨꯛꯅꯤꯡ ꯋꯥꯈꯜꯒꯤ ꯑꯅꯥꯕ ꯈꯔꯗꯤ ꯇ꯭ꯔꯥꯟꯁꯖꯦꯟꯗꯔ ꯅꯨꯄꯥꯁꯤꯡꯗꯅ ꯍꯦꯟꯅ ꯀꯃꯟ ꯑꯣꯏꯅ ꯃꯥꯌꯣꯛꯅꯩ꯫ ꯍꯣꯔꯃꯣꯟ ꯊꯦꯔꯥꯄꯤ ꯌꯥꯎꯅ ꯂꯥꯌꯦꯡꯁꯤꯡ ꯆꯠꯊꯕꯅ ꯃꯈꯣꯏꯅ ꯊꯦꯡꯅꯔꯤꯕ ꯄꯨꯛꯅꯤꯡ ꯋꯥꯈꯜꯒꯤ ꯈꯨꯗꯣꯡꯆꯥꯗꯕ ꯑꯗꯨꯗꯒꯤ ꯄꯣꯊꯥꯍꯟꯕꯗ ꯃꯇꯦꯡ ꯄꯥꯡꯕ ꯉꯝꯕ ꯌꯥꯏ꯫ ꯃꯈꯣꯏꯅ ꯊꯦꯡꯅꯔꯤꯕ ꯈꯨꯗꯣꯡꯆꯥꯗꯕꯁꯤꯡ ꯑꯃꯗꯤ ꯃꯈꯣꯏꯕꯨ ꯀꯔꯝꯅ ꯁꯄꯣꯔꯠ ꯇꯧꯒꯗꯒꯦ ꯍꯥꯏꯕꯒꯤ ꯃꯇꯥꯡꯗ ꯈꯪꯃꯤꯟꯅꯁꯤ꯫ American Journal of Preventive Medicineꯗ publish ꯇꯧꯈꯤꯕ ꯁ꯭ꯇꯗꯤ ꯑꯃꯅ ꯀꯣꯂꯦꯖ ꯇꯝꯂꯤꯕ ꯆꯍꯤ ꯇꯥꯡꯀꯛꯀꯤ ꯃꯤꯑꯣꯏꯁꯤꯡꯗꯅ ꯁꯤꯁꯖꯦꯟꯗꯔ ꯑꯣꯏꯕ, ꯍꯥꯏꯕꯗꯤ ꯄꯣꯛꯂꯛꯄꯗꯒꯤ ꯃꯁꯥꯒꯤ ꯑꯣꯏꯖꯔꯛꯄ ꯖꯦꯟꯗꯔ ꯑꯗꯨ ꯑꯗꯨꯝ ꯑꯣꯏꯖꯕ ꯃꯤꯑꯣꯏꯁꯤꯡ ꯑꯃꯁꯨꯡ ꯖꯦꯟꯗꯔ ꯃꯥꯏꯅꯣꯔꯤꯇꯤ ꯑꯣꯏꯕ ꯃꯤꯑꯣꯏꯁꯤꯡ ꯑꯅꯤꯒꯤ ꯃꯦꯟꯇꯦꯜ ꯍꯦꯜꯊ ꯃꯥꯔꯛꯁꯤꯡꯗ ꯂꯩꯕ ꯈꯦꯟꯅꯕ ꯑꯗꯨꯒꯤ ꯃꯔꯝꯗ ꯄꯜꯂꯤ꯫ ꯃꯁꯤꯗ ꯖꯦꯟꯗꯔ ꯃꯥꯏꯅꯣꯔꯤꯇꯤ ꯍꯥꯏꯔꯤꯕ ꯑꯁꯤ ꯃꯁꯥꯒꯤ ꯄꯣꯛꯂꯛꯄꯗ ꯌꯥꯎꯖꯔꯛꯄ ꯖꯦꯟꯗꯔ ꯑꯗꯨꯒꯤ ꯃꯊꯛꯇ ꯑꯇꯣꯞꯄ ꯖꯦꯟꯗꯔ ꯑꯃ ꯑꯣꯏꯔꯕ ꯃꯤꯑꯣꯏꯁꯤꯡ ꯑꯗꯨꯕꯨꯅꯤ꯫ ꯄꯨꯛꯅꯤꯡ ꯋꯥꯈꯜꯒꯤ ꯑꯅꯥꯕꯁꯤꯡ ꯊꯦꯡꯅꯕꯒꯤ ꯆꯥꯡ ꯑꯁꯤ ꯖꯦꯟꯗꯔ ꯃꯥꯏꯅꯣꯔꯤꯇꯤꯒꯤ ꯃꯅꯨꯡ ꯆꯟꯕ ꯃꯤꯑꯣꯏꯁꯤꯡꯗꯅ ꯌꯥꯝꯅ ꯋꯥꯡꯕ ꯍꯦꯜꯂꯤ꯫ ꯁ꯭ꯇꯗꯤ ꯑꯁꯤꯒꯤ ꯃꯇꯨꯡ ꯏꯟꯅ, ꯁꯤꯁꯖꯦꯟꯗꯔꯁꯤꯡꯒ ꯌꯦꯡꯅꯕꯗ ꯖꯦꯟꯗꯔ ꯃꯥꯏꯅꯣꯔꯤꯇꯤꯒꯤ ꯃꯅꯨꯡ ꯆꯟꯕ ꯃꯤꯑꯣꯏꯁꯤꯡꯅ ꯄꯨꯛꯅꯤꯡ ꯋꯥꯈꯜꯒꯤ ꯑꯅꯥꯕ ꯌꯥꯝꯗ꯭ꯔꯕꯗ ꯑꯃꯇꯪ ꯑꯣꯏꯔꯕꯁꯨ ꯊꯦꯡꯅꯕ ꯌꯥꯕꯒꯤ ꯆꯥꯡ ꯁꯔꯨꯛ ꯃꯔꯤ ꯍꯦꯟꯅ ꯍꯦꯜꯂꯤ ꯍꯥꯏꯔꯤ꯫ ꯃꯈꯣꯏꯗ ꯊꯦꯡꯅꯕ ꯌꯥꯕꯒꯤ ꯑꯣꯏꯊꯣꯛꯄ ꯂꯩꯕ ꯄꯨꯛꯅꯤꯡ ꯋꯥꯈꯜꯒꯤ ꯑꯅꯥꯕꯁꯤꯡꯒꯤ ꯃꯅꯨꯡꯗ ꯗꯤꯄ꯭ꯔꯦꯁꯟ, ꯑꯦꯟꯖꯥꯏꯇꯤ, ꯃꯁꯥꯅ ꯃꯁꯥꯕꯨ ꯁꯣꯛꯍꯟꯖꯕ, ꯆꯥꯕ ꯊꯛꯄꯒ ꯃꯔꯤ ꯂꯩꯅꯕ ꯗꯤꯁꯑꯣꯔꯗꯔ, ꯁꯨꯁꯥꯏꯗꯀ ꯃꯔꯤ ꯂꯩꯅꯕ ꯋꯥꯈꯜ ꯅꯠꯇ꯭ꯔꯒ ꯁꯨꯁꯥꯏꯗ ꯇꯧꯅꯤꯡꯕ ꯄꯣꯛꯄ ꯑꯁꯤꯅꯆꯤꯡꯕ ꯌꯥꯎꯏ ꯍꯥꯏꯔꯤ꯫ ꯁ꯭ꯇꯗꯤ ꯑꯁꯤꯒ ꯃꯥꯟꯅꯕ BMC public ꯍꯦꯜꯊꯇ ꯄꯕ꯭ꯂꯤꯁ ꯇꯧꯈꯤꯕ ꯁ꯭ꯇꯗꯤ ꯑꯃꯅꯁꯨ ꯇ꯭ꯔꯥꯟꯁꯖꯦꯟꯗꯔꯁꯤꯡ ꯂꯥꯏꯐ ꯁꯦꯇꯤꯁꯐꯦꯛꯁꯟ ꯍꯟꯊꯔꯛꯄ ꯑꯃꯗꯤ ꯉꯥꯏꯇꯣꯝ ꯇꯥꯕꯒꯤ ꯅꯨꯡꯉꯥꯏꯇꯕ ꯐꯥꯎꯕꯒꯤ ꯈꯨꯗꯝꯁꯤꯡ ꯍꯦꯟꯒꯠꯂꯛꯄꯅꯆꯤꯡꯕ ꯊꯦꯡꯅꯕ ꯌꯥꯕꯒꯤ ꯆꯥꯡ ꯋꯥꯡꯏ ꯍꯥꯏꯕ ꯊꯦꯡꯅꯈꯤ꯫ ꯑꯇꯩ ꯃꯤꯑꯣꯏ ꯀꯥꯡꯂꯨꯞꯁꯤꯡꯗꯒꯤ ꯇ꯭ꯔꯥꯟꯁꯖꯦꯟꯗꯔꯁꯤꯡꯅ ꯍꯦꯟꯅ ꯄꯨꯛꯅꯤꯡ ꯋꯥꯈꯜꯒꯤ ꯑꯣꯏꯕ ꯈꯨꯗꯣꯡꯆꯥꯗꯕ ꯊꯦꯡꯅꯕꯒꯤ ꯃꯆꯥꯛ ꯀꯌꯥꯃꯔꯨꯝ ꯂꯩ꯫ ꯁꯨꯞꯅ ꯌꯦꯡꯕꯗ ꯁꯦꯛꯁꯨꯑꯦꯜ ꯑꯣꯔꯤꯑꯦꯟꯇꯦꯁꯟ ꯑꯃꯁꯨꯡ ꯖꯦꯟꯗꯔ ꯑꯥꯏꯗꯦꯟꯇꯤꯇꯤꯒꯤ ꯃꯇꯥꯡꯗ ꯁꯤꯁꯖꯦꯟꯗꯔꯁꯤꯡꯗꯒꯤ ꯇ꯭ꯔꯥꯟꯁꯖꯦꯟꯗꯔꯁꯤꯡꯅ ꯄꯨꯟꯁꯤ ꯆꯨꯞꯄꯒꯤ ꯑꯣꯏꯕ ꯁ꯭ꯇ꯭ꯔꯦꯁꯁꯤꯡ ꯊꯦꯡꯅꯕꯒꯤ ꯆꯥꯡ ꯍꯦꯜꯂꯤ꯫ ꯍꯥꯏꯔꯤꯕ ꯁ꯭ꯇ꯭ꯔꯦꯁꯁꯤꯡ ꯑꯗꯨꯒꯤ ꯃꯅꯨꯡꯗ ꯏꯃꯨꯡ ꯃꯅꯨꯡꯅ ꯔꯤꯖꯦꯛ ꯇꯧꯕꯤꯕ, ꯅꯨꯡꯁꯤꯖꯕ ꯃꯤꯑꯣꯏꯁꯤꯡꯅ ꯔꯤꯖꯦꯛ ꯇꯧꯕꯤꯕ, ꯃꯁꯥꯒꯤ ꯆꯥꯎꯊꯣꯛꯆꯕ ꯍꯟꯊꯔꯛꯄ, ꯈꯨꯗꯣꯡꯆꯥꯗꯕ ꯅꯠꯇ꯭ꯔꯒ ꯑꯋꯥꯕ ꯃꯥꯌꯣꯛꯅꯕꯒꯤ ꯁ꯭ꯀꯤꯜ ꯅꯦꯝꯕ, ꯕꯣꯗꯤ ꯏꯃꯦꯖ ꯏꯁꯨ ꯂꯩꯕ, ꯁꯦꯛꯁꯨꯑꯦꯜ ꯁꯦꯇꯤꯁꯐꯦꯛꯁꯟ ꯋꯥꯠꯄ ꯑꯃꯗꯤ ꯑꯦꯚꯣꯏꯗꯦꯟꯠ ꯕꯤꯍꯦꯕꯤꯌꯔ ꯑꯁꯤꯅꯆꯤꯡꯕ ꯌꯥꯎꯕ ꯌꯥꯏ꯫ ꯑꯁꯤꯒꯨꯝꯕ ꯁ꯭ꯇ꯭ꯔꯦꯁꯁꯤꯡ ꯑꯁꯤ ꯄꯨꯟꯁꯤ ꯆꯨꯞꯄ ꯊꯦꯡꯅꯕꯒꯤ ꯏꯐꯦꯛꯅ ꯄꯨꯛꯅꯤꯡ ꯋꯥꯈꯜꯒꯤ ꯍꯛꯁꯦꯜꯗ ꯑꯀꯥꯏꯕ ꯄꯤꯕ ꯌꯥꯏ꯫ ꯂꯣꯟꯂꯤꯅꯦꯁ, ꯍꯥꯏꯕꯗꯤ ꯉꯥꯏꯇꯣꯝ ꯇꯥꯕꯒꯤ ꯅꯨꯡꯉꯥꯏꯇꯕ ꯐꯥꯎꯕꯅꯁꯨ ꯄꯨꯛꯅꯤꯡ ꯋꯥꯈꯜꯒꯤ ꯑꯣꯏꯕ ꯈꯨꯗꯣꯡꯆꯥꯗꯕꯁꯤꯡ ꯊꯦꯡꯅꯍꯟꯅꯕꯒꯤ ꯃꯆꯥꯛ ꯑꯃ ꯑꯣꯏꯕ ꯌꯥꯏ꯫ ꯖꯔꯅꯦꯜ ꯑꯣꯐ ꯀ꯭ꯂꯤꯅꯤꯀꯦꯜ ꯃꯦꯗꯤꯁꯤꯟꯗ ꯄꯕ꯭ꯂꯤꯁ ꯇꯧꯈꯤꯕ ꯁ꯭ꯇꯗꯤ ꯑꯃꯗ ꯍꯥꯏꯈꯤ ꯃꯗꯨꯗꯤ ꯁꯣꯁꯤꯑꯦꯜ ꯂꯣꯟꯂꯤꯅꯦꯁ ꯍꯥꯏꯕꯁꯤꯅ ꯇ꯭ꯔꯥꯟꯁꯖꯦꯟꯗꯔꯁꯤꯡꯗ ꯄꯨꯛꯅꯤꯡ ꯋꯥꯈꯜꯒꯤ ꯈꯨꯗꯣꯡꯆꯥꯗꯕ ꯂꯩꯔꯛꯂꯦ ꯍꯥꯏꯕ ꯈꯪꯅꯕ ꯃꯔꯨꯑꯣꯏꯕ ꯃꯆꯥꯛꯅꯤ꯫ ꯇ꯭ꯔꯥꯟꯁꯖꯦꯟꯗꯔ ꯅꯨꯄꯥꯁꯤꯡꯅ ꯔꯣꯃꯥꯟꯇꯤꯛ ꯂꯣꯟꯂꯤꯅꯦꯁ ꯍꯥꯏꯕꯁꯤꯅ ꯈ꯭ꯋꯥꯏꯗꯒꯤ ꯑꯆꯧꯕ ꯐꯦꯛꯇꯔ ꯑꯃ ꯑꯣꯏꯔꯤ꯫ ꯂꯣꯟꯂꯤꯅꯦꯁꯀꯤ ꯆꯥꯡ ꯋꯥꯡꯕꯒꯤ ꯃꯇꯤꯛ ꯄꯨꯛꯅꯤꯡ ꯋꯥꯈꯜꯒꯤ ꯍꯛꯁꯦꯜꯗ ꯁꯣꯛꯄꯒꯤ ꯆꯥꯡ ꯍꯦꯜꯂꯤ ꯍꯥꯏꯅ ꯁ꯭ꯇꯗꯤ ꯑꯗꯨꯅ ꯎꯠꯂꯤ꯫ ꯁꯣꯁꯥꯏꯇꯦꯜ ꯑꯦꯛꯁꯄꯦꯛꯇꯦꯁꯟꯁꯤꯡꯅꯁꯨ ꯍꯤꯔꯝ ꯑꯁꯤꯗ ꯊꯧꯗꯥꯡ ꯂꯧꯕ ꯌꯥꯏ꯫ ꯖꯦꯟꯗꯔ ꯑꯦꯛꯁꯄ꯭ꯔꯦꯁꯟꯗ ꯈꯨꯟꯅꯥꯏꯅ ꯌꯦꯡꯕ ꯃꯤꯠꯌꯦꯡ ꯑꯁꯤ ꯃꯐꯝ ꯑꯃꯒ ꯃꯐꯝ ꯑꯃꯒ ꯌꯥꯝꯅ ꯆꯥꯎꯅ ꯈꯦꯠꯅꯩ꯫ ꯃꯁꯤꯅ ꯃꯔꯝ ꯑꯣꯏꯔꯒ ꯇ꯭ꯔꯥꯟꯁꯖꯦꯟꯗꯔ ꯅꯨꯄꯥꯁꯤꯡꯅ ꯄꯨꯟꯁꯤ ꯆꯨꯞꯄꯒꯤ ꯑꯣꯏꯅ ꯗꯤꯁꯀ꯭ꯔꯤꯃꯤꯅꯦꯁꯟ ꯃꯥꯌꯣꯛꯅꯕ ꯌꯥꯏ꯫ ꯃꯈꯣꯏꯅ ꯄꯣꯁꯤꯕꯜ ꯚꯥꯏꯑꯣꯂꯦꯟꯁ, ꯄꯔꯁꯣꯅꯦꯜ ꯄ꯭ꯔꯤꯖꯨꯗꯤꯁ ꯑꯃꯗꯤ ꯁꯣꯁꯤꯑꯦꯜ ꯁ꯭ꯇꯤꯒꯃꯥꯅꯆꯤꯡꯕ ꯃꯥꯌꯣꯛꯅꯕ ꯌꯥꯏ꯫ ꯊꯦꯡꯅꯔꯤꯕ ꯁ꯭ꯇꯤꯒꯃꯥꯁꯤꯡ ꯑꯗꯨꯅ ꯃꯔꯝ ꯑꯣꯏꯔꯒ ꯃꯈꯣꯏꯅ ꯊꯦꯡꯅꯔꯤꯕ ꯄꯨꯛꯅꯤꯡ ꯋꯥꯈꯜꯒꯤ ꯈꯨꯗꯣꯡꯆꯥꯗꯕꯁꯤꯡ ꯑꯗꯨꯅ ꯃꯔꯝ ꯑꯣꯏꯔꯒ ꯐꯣꯡꯗꯣꯛꯀꯗꯕ ꯑꯃꯗꯤ ꯃꯇꯦꯡ ꯂꯧꯒꯗꯕꯗꯨ ꯉꯝꯒꯟꯗꯦ꯫ ꯑꯁꯨꯝꯅ ꯇꯨꯃꯤꯟꯅ ꯈꯥꯡꯖꯤꯜꯂꯒ ꯂꯩꯁꯤꯟꯕ ꯑꯁꯤꯅ ꯃꯈꯣꯏꯕꯨ ꯑꯇꯣꯞꯄꯗꯒꯤ ꯁꯄꯣꯔꯠ ꯂꯧꯒꯗꯕ ꯑꯗꯨ ꯆꯥꯡ ꯍꯟꯊꯍꯜꯂꯤ ꯑꯃꯗꯤ ꯃꯇꯦꯡ ꯃꯊꯧ ꯇꯥꯕꯒꯤ ꯆꯥꯡ ꯑꯗꯨ ꯍꯦꯟꯒꯠꯍꯜꯂꯤ꯫ ꯑꯁꯤꯒꯨꯝꯕ ꯀꯥꯈꯜ ꯑꯁꯤꯗꯒꯤ ꯅꯥꯟꯊꯣꯔꯛꯄ ꯉꯝꯗꯗꯨꯅ ꯍꯦꯟꯅ ꯍꯦꯟꯅ ꯐꯤꯕꯝ ꯁꯣꯛꯆꯤꯜꯍꯜꯂꯤ꯫ ꯏꯁꯨꯁꯤꯡ ꯑꯁꯤ ꯂꯥꯌꯦꯡ ꯊꯣꯛꯇꯅ ꯊꯝꯕꯅ ꯄꯨꯛꯅꯤꯡ ꯋꯥꯈꯜꯒꯤ ꯐꯤꯕꯝ ꯍꯦꯟꯅ ꯍꯦꯟꯅ ꯁꯣꯛꯆꯤꯜꯍꯜꯂꯤ꯫ ꯑꯗꯨꯒ ꯈꯔ ꯍꯦꯟꯅ ꯐꯤꯕꯝ ꯁꯣꯛꯄ ꯀꯦꯁꯁꯤꯡꯗꯅ ꯗꯤꯞ ꯗꯤꯄ꯭ꯔꯦꯁꯟ ꯅꯠꯇ꯭ꯔꯒ ꯁꯨꯁꯥꯏꯠ ꯐꯥꯎꯕꯒꯤ ꯊꯥꯛ ꯌꯧꯍꯜꯂꯤ꯫ ꯃꯦꯟꯇꯦꯜ ꯍꯦꯜꯊ ꯏꯁꯨꯁꯤꯡꯅ ꯇ꯭ꯔꯥꯟꯁꯖꯦꯟꯗꯔ ꯅꯨꯄꯥꯁꯤꯡꯕꯨ ꯑꯇꯣꯞꯄ ꯃꯤꯑꯣꯏꯁꯤꯡꯒ ꯃꯥꯟꯅꯗꯕ ꯃꯑꯣꯡꯗ ꯁꯣꯛꯍꯟꯕ ꯌꯥꯏ꯫ ꯃꯔꯨ ꯑꯣꯏꯅ ꯃꯈꯣꯏ ꯑꯗꯨ ꯖꯦꯟꯗꯔ ꯑꯦꯐꯔꯃꯤꯡ ꯇ꯭ꯔꯤꯠꯃꯦꯟꯠꯁꯤꯡ, ꯍꯥꯏꯕꯗꯤ ꯃꯁꯥꯒꯤ ꯖꯦꯟꯗꯔ ꯃꯁꯛ ꯈꯪꯖꯅꯕ ꯑꯃꯗꯤ ꯌꯥꯖꯕꯒꯤ ꯇ꯭ꯔꯤꯠꯃꯦꯟꯠ ꯐꯪꯕꯒꯤ ꯈꯨꯗꯣꯡꯆꯥꯕ ꯂꯩꯇ꯭ꯔꯒꯗꯤ ꯈꯦꯟꯅꯕ ꯑꯗꯨ ꯍꯦꯟꯅ ꯃꯌꯦꯛ ꯁꯦꯡꯕ ꯌꯥꯏ꯫ ꯑꯇꯣꯞꯄ ꯂꯥꯌꯦꯡꯁꯤꯡꯗ ꯀꯥꯟꯅꯕ ꯐꯪꯗ꯭ꯔꯒꯗꯤ ꯖꯦꯟꯗꯔꯕꯨ ꯃꯌꯦꯛ ꯁꯦꯡꯅ ꯃꯁꯛ ꯈꯪꯍꯟꯕ ꯇ꯭ꯔꯤꯠꯃꯦꯟꯠꯅ ꯁꯤꯝꯇꯝꯁꯤꯡ ꯅꯦꯝꯊꯔꯛꯄꯗ ꯃꯇꯦꯡ ꯄꯥꯡꯕ ꯉꯝꯕ ꯌꯥꯏ꯫ ꯂꯣꯏꯅꯕ ꯇꯤꯟꯅꯕ ꯃꯃꯥꯟꯅꯕꯁꯤꯡꯗꯒꯤꯕꯨ ꯑꯣꯏꯔꯕꯁꯨ, ꯏꯃꯨꯡ ꯃꯅꯨꯡꯗꯒꯤꯕꯨ ꯑꯣꯏꯔꯕꯁꯨ, ꯅꯠꯇ꯭ꯔꯒ ꯃꯤꯌꯥꯝꯗꯒꯤꯕꯨ ꯑꯣꯏꯔꯕꯁꯨ, ꯃꯤꯑꯣꯏ ꯑꯗꯨꯒꯤ ꯖꯦꯟꯗꯔ ꯑꯥꯏꯗꯦꯟꯇꯤꯇꯤ ꯑꯗꯨ ꯃꯁꯛ ꯈꯪꯕꯤꯕꯒ ꯂꯣꯏꯅꯅ ꯃꯗꯨꯕꯨ ꯌꯥꯕꯤꯕ ꯍꯥꯏꯕꯁꯤ ꯃꯈꯣꯏꯒꯤ ꯄꯨꯛꯅꯤꯡ ꯋꯥꯈꯜꯒꯤ ꯐꯤꯕꯝ ꯐꯒꯠꯂꯛꯅꯕꯒꯤ ꯌꯥꯝꯅ ꯆꯥꯎꯕ ꯈꯣꯡꯊꯥꯡ ꯑꯃ ꯑꯣꯏꯕ ꯌꯥꯏ꯫ ꯃꯤꯑꯣꯏ ꯑꯃꯅ ꯃꯁꯥꯒꯤ ꯍꯥꯟꯅ ꯃꯌꯥꯝꯅ ꯎꯔꯝꯕ ꯃꯄꯥꯟ ꯊꯣꯡꯒꯤ ꯑꯣꯏꯕ ꯖꯦꯟꯗꯔ ꯑꯗꯨꯗꯒꯤ ꯅꯨꯡꯒꯤ ꯑꯣꯏꯕ ꯖꯦꯟꯗꯔ ꯑꯥꯏꯗꯦꯟꯇꯤꯇꯤꯒꯤ ꯃꯇꯨꯡ ꯏꯟꯅ ꯃꯑꯣꯡ ꯃꯇꯧꯗ ꯑꯣꯜꯂꯛꯄꯒꯤ ꯊꯧꯑꯣꯡꯕꯨ ꯖꯦꯟꯗꯔ ꯇ꯭ꯔꯥꯟꯖꯤꯁꯟ ꯀꯧꯏ꯫ ꯇ꯭ꯔꯥꯟꯁꯖꯦꯟꯗꯔꯁꯤꯡꯅ ꯇ꯭ꯔꯥꯟꯖꯤꯁꯟꯒꯤ ꯃꯇꯝꯗ ꯀꯔꯤ ꯀꯔꯤ ꯈꯨꯗꯣꯡꯆꯥꯗꯕ ꯃꯥꯌꯣꯛꯅꯕꯒꯦ ꯍꯥꯏꯕꯁꯤ ꯃꯈꯣꯏꯒꯤ ꯃꯔꯨꯞ ꯑꯃ ꯑꯣꯏꯅ ꯅꯠꯇ꯭ꯔꯒ ꯏꯃꯨꯡ ꯃꯅꯨꯡꯒꯤ ꯃꯤꯑꯣꯏ ꯑꯃ ꯑꯣꯏꯅ ꯂꯥꯝꯕꯗ ꯋꯥꯅ ꯊꯣꯛꯄ ꯌꯥꯏ꯫ ꯃꯁꯤꯒꯤ ꯄ꯭ꯔꯣꯁꯦꯁ ꯅꯠꯇ꯭ꯔꯒ ꯇꯥꯡꯀꯛ ꯑꯁꯤꯗ ꯇ꯭ꯔꯥꯟꯁꯖꯦꯟꯗꯔ ꯑꯃꯅ ꯀꯔꯤ ꯈꯨꯗꯣꯡꯆꯥꯗꯕꯁꯤꯡ ꯃꯥꯌꯣꯛꯅꯕꯒꯦ ꯍꯥꯏꯕꯁꯤ ꯁꯤꯁꯖꯦꯟꯗꯔ ꯑꯣꯏꯕ ꯃꯤꯑꯣꯏ ꯑꯃꯅ ꯀꯩꯗꯧꯅꯨꯡꯗ ꯃꯄꯨꯡ ꯐꯥꯅ ꯈꯪꯕ ꯉꯝꯂꯣꯏ꯫ ꯃꯔꯨꯑꯣꯏꯅ ꯍꯥꯏꯔꯤꯕ ꯇꯥꯡꯀꯛ ꯑꯁꯤꯗ ꯃꯈꯣꯏꯒꯤ ꯃꯔꯨꯞ ꯃꯄꯥꯡꯁꯤꯡ ꯑꯃꯗꯤ ꯏꯃꯨꯡ ꯃꯅꯨꯡꯒꯤ ꯃꯤꯑꯣꯏꯁꯤꯡꯅ ꯃꯈꯣꯏꯕꯨ ꯌꯥꯝꯅ ꯁꯄꯣꯔꯠ ꯇꯧꯕꯤꯅꯕ ꯍꯣꯠꯅꯕꯗ ꯌꯥꯝꯅ ꯃꯔꯨ ꯑꯣꯏ꯫ ꯃꯈꯣꯏꯕꯨ ꯁꯄꯣꯔꯠ ꯇꯧꯕꯗ ꯂꯧꯕ ꯊꯧꯗꯥꯡꯁꯤꯡꯒꯤ ꯁꯔꯨꯛ ꯑꯃ ꯑꯣꯏꯅ ꯇꯧꯕ ꯌꯥꯕꯁꯤꯡꯗꯤ, ꯑꯍꯥꯟꯕꯗ, ꯇ꯭ꯔꯥꯟꯁꯖꯦꯟꯗꯔꯒꯤ ꯏꯁꯨꯁꯤꯡ ꯑꯃꯗꯤ ꯁꯣꯂꯨꯁꯟꯁꯤꯡꯒꯤ ꯃꯇꯥꯡꯗ ꯃꯄꯨꯡ ꯐꯥꯅ ꯈꯪꯕ꯫ ꯑꯅꯤꯁꯨꯕꯗ, ꯃꯈꯣꯏꯗ ꯀꯧꯕꯗ ꯃꯁꯥꯅ ꯄꯥꯝꯖꯕ ꯄ꯭ꯔꯣꯅꯥꯎꯟ, ꯍꯥꯏꯕꯗꯤ ꯅꯨꯄꯥ ꯅꯨꯄꯤ ꯈꯪꯅꯕ ꯃꯤꯡꯒꯧ ꯑꯃꯁꯨꯡ ꯃꯤꯡ ꯁꯤꯖꯤꯟꯅꯕꯤꯕ꯫ ꯑꯍꯨꯝꯁꯨꯕꯗ, ꯃꯈꯣꯏꯅ ꯍꯥꯏꯅꯤꯡꯕ ꯇꯝꯅꯤꯡꯕ ꯑꯃꯗꯤ ꯄꯥꯎ ꯐꯥꯎꯗꯣꯛ ꯐꯥꯎꯖꯤꯟ ꯇꯧꯅꯕꯒꯤ ꯂꯝꯕꯤ ꯅꯤꯡꯊꯤꯅ ꯄꯤꯕꯤꯕ꯫ ꯃꯔꯤꯁꯨꯕꯗ, ꯑꯆꯨꯝ ꯑꯔꯥꯟ ꯊꯤꯕꯒꯤ ꯃꯑꯣꯡ ꯌꯥꯎꯗꯅ ꯃꯈꯣꯏꯅ ꯍꯥꯏꯕ ꯅꯤꯡꯊꯤꯅ ꯇꯥꯕꯤꯕ꯫ ꯃꯉꯥꯁꯨꯕꯗ, ꯖꯦꯟꯗꯔ ꯔꯥꯏꯠꯀꯤ ꯃꯇꯥꯡꯗ ꯋꯥꯔꯤ ꯋꯥꯇꯥꯏ ꯁꯥꯟꯅꯕ ꯑꯁꯤꯅꯆꯤꯡꯕ ꯇꯧꯕꯅ ꯀꯥꯟꯅꯕ ꯐꯪꯕ ꯌꯥꯏ꯫ ꯇ꯭ꯔꯥꯟꯖꯤꯁꯟ ꯇꯧꯕꯗꯒꯤ ꯃꯁꯥꯒꯤ ꯑꯥꯏꯗꯦꯟꯇꯤꯇꯤ ꯑꯦꯗꯖꯁ ꯇꯧꯕꯗ ꯃꯇꯝ ꯆꯪꯕ ꯌꯥꯏ, ꯑꯃꯗꯤ ꯃꯈꯣꯏꯗ ꯂꯥꯛꯂꯤꯕ ꯑꯍꯣꯡꯕ ꯑꯗꯨꯒꯤ ꯔꯤꯑꯦꯛꯁꯟꯁꯤꯡ, ꯖꯖꯃꯦꯟꯠꯁꯤꯡ ꯑꯃꯗꯤ ꯀꯟꯐ꯭ꯌꯨꯖꯟꯁꯤꯡ ꯊꯣꯛꯂꯛꯄ ꯌꯥꯏ꯫ ꯍꯛꯆꯥꯡꯒꯤ ꯑꯔꯨꯝꯕ ꯍꯟꯊꯍꯟꯅꯕ ꯍꯣꯠꯅꯔꯤꯕ ꯃꯤꯑꯣꯏꯕꯨ ꯑꯣꯏꯔꯕꯁꯨ, ꯃꯁꯜ ꯀꯥꯅꯕ ꯍꯣꯠꯅꯔꯤꯕ ꯃꯤꯑꯣꯏꯕꯨ ꯑꯣꯏꯔꯕꯁꯨ, ꯇꯣꯉꯥꯟ ꯇꯣꯉꯥꯟꯕ ꯃꯔꯝꯁꯤꯡꯒꯤꯗꯃꯛ ꯐꯦꯠ ꯑꯃꯁꯨꯡ ꯀꯣꯂꯦꯁꯇ꯭ꯔꯣꯜ ꯑꯅꯤꯃꯛ ꯃꯊꯧ ꯇꯥꯏ꯫ ꯀꯣꯂꯦꯁꯇ꯭ꯔꯣꯜ ꯑꯁꯤ ꯇꯦꯁꯇꯣꯁꯇꯦꯔꯣꯜ ꯁꯦꯝꯅꯕꯒꯤꯗꯃꯛ ꯇꯉꯥꯏ ꯐꯗꯅ ꯃꯊꯧ ꯇꯥꯏ꯫ ꯇꯦꯁꯇꯣꯁꯇꯦꯔꯣꯜ ꯑꯁꯤꯅ ꯍꯛꯆꯥꯡꯒꯤ ꯏꯅꯔꯖꯤ ꯂꯦꯚꯦꯜ ꯍꯦꯟꯒꯠꯍꯟꯕꯗ ꯑꯃꯗꯤ ꯃꯁꯜꯁꯤꯡ ꯁꯥꯒꯠꯄꯗ ꯃꯇꯦꯡ ꯄꯥꯡꯏ꯫ ꯑꯩꯈꯣꯏꯒꯤ ꯎꯟꯁꯥꯗ ꯅꯨꯡꯁꯥ ꯃꯉꯥꯜꯅ ꯌꯩꯕ ꯃꯇꯝꯗ ꯚꯤꯇꯥꯃꯤꯟ ꯗꯤ ꯁꯨꯡꯕꯒꯤ ꯊꯕꯛꯁꯨ ꯀꯣꯂꯦꯁꯇ꯭ꯔꯣꯜꯅ ꯃꯇꯦꯡ ꯄꯥꯡꯏ꯫ ꯚꯤꯇꯥꯃꯤꯟ ꯗꯤꯅ ꯁꯔꯨꯒꯤ ꯃꯄꯥꯡꯒꯜ ꯁꯦꯝꯒꯠꯄꯗ ꯃꯇꯦꯡ ꯄꯥꯡꯏ꯫ ꯌꯦꯔꯨꯝꯗ ꯌꯥꯎꯕ ꯐꯦꯠꯀꯤ ꯃꯇꯥꯡꯗ ꯑꯣꯏꯔꯒꯗꯤ, ꯃꯁꯤ ꯑꯌꯥꯝꯕꯅ ꯍꯛꯆꯥꯡꯗ ꯀꯥꯟꯅꯕ ꯑꯣꯏ꯫ ꯌꯦꯔꯨꯝ ꯆꯥꯕ ꯃꯇꯝꯗ ꯑꯉꯧꯕ ꯁꯔꯨꯛ ꯈꯛꯇꯪ ꯆꯥꯔꯕꯗꯤ ꯍꯛꯆꯥꯡꯗ ꯀꯔꯤ ꯑꯣꯏꯒꯗꯒꯦ? ꯌꯦꯔꯨꯝꯁꯤꯡ ꯑꯁꯤ ꯆꯥꯕꯗ ꯑꯁꯨꯛꯀꯤ ꯃꯇꯤꯛ ꯍꯛꯆꯥꯡꯗ ꯀꯥꯟꯅꯩ ꯑꯃꯗꯤ ꯃꯈꯣꯏ ꯑꯁꯤ ꯆꯍꯤ ꯀꯌꯥꯒꯤ ꯃꯃꯥꯡꯗꯒꯤ ꯍꯛꯆꯥꯡꯗ ꯀꯥꯟꯅꯕ ꯑꯐꯕ ꯗꯥꯏꯠ ꯄ꯭ꯂꯥꯟ ꯑꯃꯒꯤ ꯁꯔꯨꯛ ꯑꯃ ꯑꯣꯏꯍꯟꯗꯨꯅ ꯂꯥꯛꯂꯤ꯫ ꯐꯨꯠꯂꯒꯕꯨ ꯑꯣꯏꯒꯦꯔꯥ, ꯉꯧꯔꯒꯕꯨ ꯑꯣꯏꯒꯦꯔꯥ, ꯅꯣꯡꯃꯒꯤ ꯌꯦꯔꯨꯝ ꯃꯄꯨꯡ ꯑꯃ ꯆꯥꯕꯅ ꯑꯩꯈꯣꯏꯗ ꯇꯣꯉꯥꯟ ꯇꯣꯉꯥꯟꯕ ꯇꯉꯥꯏꯐꯗꯕ ꯚꯤꯇꯥꯃꯤꯟ ꯑꯃꯁꯨꯡ ꯅ꯭ꯌꯨꯇ꯭ꯔꯤꯌꯦꯟꯠ ꯃꯈꯜ 13 ꯐꯪꯍꯟꯕ ꯉꯝꯃꯤ꯫ ꯑꯗꯨꯕꯨ ꯍꯧꯖꯤꯛꯀꯤ ꯃꯇꯝ ꯑꯁꯤꯗ ꯌꯦꯔꯨꯝꯗ ꯌꯥꯎꯔꯤꯕ ꯃꯃꯨꯠꯀꯤ ꯁꯔꯨꯛ ꯑꯗꯨꯕꯨ ꯍꯛꯆꯥꯡ ꯁꯣꯛꯅꯤꯡꯉꯥꯏ ꯑꯣꯏ ꯑꯃꯗꯤ ꯀꯣꯂꯦꯁꯇ꯭ꯔꯣꯜ ꯋꯥꯡꯅ ꯌꯥꯎꯏ ꯍꯥꯏꯕꯅꯆꯤꯡꯕ ꯍꯥꯏꯗꯨꯅ ꯃꯃꯨꯠꯀꯤ ꯁꯔꯨꯛ ꯑꯁꯤꯕꯨ ꯆꯥꯗꯅ ꯃꯥꯡꯍꯟꯕꯒꯤ ꯊꯧꯑꯣꯡ ꯑꯃ ꯑꯁꯨꯝ ꯑꯁꯨꯝ ꯍꯦꯟꯒꯠꯂꯛꯂꯤ꯫ ꯍꯥꯏꯔꯤꯕ ꯊꯧꯑꯣꯡ ꯑꯁꯤ ꯃꯁꯜ ꯁꯥꯒꯠꯅꯕ ꯍꯣꯠꯅꯔꯤꯕ ꯅꯠꯇ꯭ꯔꯒ ꯍꯛꯆꯥꯡꯒꯤ ꯑꯔꯨꯝꯕ ꯍꯟꯊꯍꯟꯅꯕ ꯍꯣꯠꯅꯔꯤꯕ ꯍꯛꯆꯥꯡꯁꯤꯡ, ꯍꯛꯆꯥꯡ ꯐꯤꯠ ꯑꯣꯏꯕ ꯃꯤꯑꯣꯏꯁꯤꯡꯒꯤ ꯃꯔꯛꯇꯅ ꯍꯦꯟꯅ ꯀꯃꯟ ꯑꯣꯏꯔꯤ꯫ ꯑꯁꯦꯡꯕ ꯍꯥꯏꯔꯒꯗꯤ, ꯀꯔꯤꯒꯨꯝꯕ ꯑꯩꯈꯣꯏꯅ ꯌꯦꯔꯨꯝ ꯆꯥꯕ ꯃꯇꯝꯗ ꯃꯃꯨꯠꯀꯤ ꯁꯔꯨꯛ ꯑꯁꯤ ꯆꯥꯗ꯭ꯔꯕꯗꯤ, ꯑꯩꯈꯣꯏꯒꯤ ꯍꯛꯆꯥꯡꯅ ꯃꯊꯧ ꯇꯥꯔꯤꯕ ꯅ꯭ꯌꯨꯇ꯭ꯔꯤꯌꯦꯟꯠ ꯀꯌꯥꯃꯔꯨꯝ ꯐꯪꯍꯟꯗ꯭ꯔꯕꯅꯤ ꯑꯃꯗꯤ ꯑꯁꯨꯛꯀꯤ ꯃꯇꯤꯛ ꯀꯥꯟꯅꯔꯕ ꯆꯤꯟꯖꯥꯛ ꯑꯁꯤꯕꯨ ꯏꯁꯥꯒꯤ ꯗꯥꯏꯠꯇ ꯌꯥꯎꯍꯟꯕꯒꯤ ꯐꯪꯒꯗꯕ ꯀꯥꯟꯅꯕꯁꯤꯡ ꯑꯗꯨ ꯇꯪꯈꯥꯏꯗꯪ ꯐꯪꯂꯒ ꯇꯣꯛꯀꯅꯤ꯫ ꯅ꯭ꯌꯨꯇ꯭ꯔꯤꯌꯦꯟꯠꯁꯤꯡ ꯄꯨꯝꯅꯃꯛ ꯁꯨꯅ ꯌꯥꯎꯔꯤꯕꯁꯤ ꯌꯦꯔꯨꯝꯒꯤ ꯃꯃꯨꯠꯀꯤ ꯁꯔꯨꯛꯇꯅꯤ꯫ ꯌꯦꯔꯨꯝꯒꯤ ꯑꯉꯧꯕ ꯁꯔꯨꯛ ꯑꯁꯤꯗꯗꯤ ꯃꯃꯨꯠꯀ ꯌꯦꯡꯅꯔꯨꯕꯗ ꯅ꯭ꯌꯨꯇ꯭ꯔꯤꯌꯦꯟꯠꯁꯤꯡ ꯍꯟꯊꯕ ꯆꯥꯡ ꯑꯃꯗ ꯌꯥꯎꯏ꯫ ꯌꯦꯔꯨꯝ ꯃꯄꯨꯝ ꯑꯃ ꯑꯁꯤ vitamin A, vitamin D, vitamin E, vitamin K ꯑꯃꯗꯤ ꯚꯤꯇꯥꯃꯤꯟ Bꯒꯤ ꯃꯈꯜ ꯇꯔꯨꯛꯅꯆꯤꯡꯕ ꯄꯤꯛ ꯊꯟꯅ ꯌꯥꯎꯏ꯫ ꯑꯗꯨꯒ ꯃꯤꯅꯔꯦꯜꯒꯤ ꯑꯣꯏꯅ ꯍꯥꯏꯔꯒꯗꯤ ꯌꯦꯔꯨꯝꯁꯤꯡ ꯑꯁꯤ ꯑꯥꯏꯔꯟ, ꯀꯦꯜꯁꯤꯌꯝ, ꯐꯣꯁꯐꯣꯔꯁ, ꯖꯤꯡꯛ ꯑꯃꯗꯤ ꯐꯣꯂꯦꯠꯅꯆꯤꯡꯕ ꯌꯥꯝꯅ ꯌꯥꯝꯕ ꯆꯥꯡꯗ ꯌꯥꯎꯏ꯫ ꯑꯗꯨꯕꯨ ꯍꯥꯏꯔꯤꯕ ꯚꯤꯇꯥꯃꯤꯟꯁꯤꯡ ꯑꯃꯁꯨꯡ ꯃꯤꯅꯔꯦꯜꯁꯤꯡ ꯑꯁꯤ ꯌꯦꯔꯨꯝꯒꯤ ꯁꯔꯨꯛꯁꯤꯡꯗ ꯌꯥꯎꯕꯒꯤ ꯆꯥꯡꯗꯤ ꯃꯥꯟꯅꯗꯦ꯫ ꯑꯉꯧꯕ ꯁꯔꯨꯛꯇꯒꯤꯗꯤ ꯃꯃꯨꯠꯀꯤ ꯁꯔꯨꯛꯅ ꯅ꯭ꯌꯨꯇ꯭ꯔꯤꯌꯦꯟꯠꯁꯤꯡ ꯀꯥ ꯍꯦꯟꯅ ꯌꯥꯎꯏ ꯑꯃꯗꯤ ꯑꯉꯧꯕ ꯁꯔꯨꯛ ꯈꯛꯇꯪ ꯆꯥꯔꯒ ꯃꯃꯨꯠꯀꯤ ꯁꯔꯨꯛ ꯆꯥꯗꯕ ꯍꯥꯏꯕꯁꯤ ꯍꯛꯆꯥꯡꯅ ꯃꯁꯥꯒꯤ ꯏꯟꯇꯔꯅꯦꯜ ꯐꯪꯁꯟꯁꯤꯡ ꯄꯥꯡꯊꯣꯛꯅꯕꯒꯤꯗꯃꯛ ꯃꯊꯧ ꯇꯥꯕ ꯅ꯭ꯌꯨꯇ꯭ꯔꯤꯌꯦꯟꯠꯁꯤꯡ ꯑꯗꯨ ꯃꯇꯤꯛ ꯆꯥꯅ ꯐꯪꯂꯔꯣꯏ ꯍꯥꯏꯕꯅꯤ꯫ ꯑꯉꯧꯕ ꯁꯔꯨꯛ ꯑꯗꯨꯗ ꯃꯔꯥꯡ ꯀꯥꯏꯅ ꯌꯥꯎꯔꯤꯕꯗꯤ ꯄ꯭ꯔꯣꯇꯤꯟ ꯈꯛꯇꯪꯅꯤ꯫ ꯃꯤꯑꯣꯏ ꯀꯌꯥꯒꯤ ꯃꯐꯝꯗ ꯌꯦꯔꯨꯝ ꯃꯃꯨꯠꯀ ꯃꯔꯤ ꯂꯩꯅꯕ ꯂꯥꯟꯅ ꯊꯥꯖꯅꯕ ꯑꯃ ꯂꯩꯔꯤ꯫ ꯃꯤꯑꯣꯏ ꯀꯌꯥꯅ ꯌꯦꯔꯨꯝ ꯃꯃꯨꯠꯀꯤ ꯁꯔꯨꯛ ꯑꯁꯤ ꯀꯣꯂꯦꯁꯇ꯭ꯔꯣꯜ, ꯐꯦꯠ ꯑꯃꯁꯨꯡ ꯁꯣꯗꯤꯌꯝꯒꯤ ꯆꯥꯡ ꯋꯥꯡꯅ ꯌꯥꯎꯏ ꯍꯥꯏꯗꯨꯅ ꯍꯨꯟꯗꯣꯛꯅꯩ ꯑꯃꯗꯤ ꯆꯥꯅꯗꯦ꯫ ꯑꯗꯨꯕꯨ ꯑꯩꯈꯣꯏꯅ ꯌꯦꯔꯨꯝ ꯑꯁꯤ ꯑꯀꯛꯅꯕ ꯆꯥꯡ ꯑꯃꯗ ꯆꯥꯔꯕꯗꯤ, ꯍꯛꯆꯥꯡꯗ ꯑꯐꯕ ꯗꯥꯏꯠ ꯑꯃ ꯉꯥꯛꯂꯕ ꯑꯃꯗꯤ ꯆꯥꯡ ꯅꯥꯏꯅ ꯍꯛꯆꯥꯡ ꯁꯥꯖꯦꯜ ꯇꯧꯔꯒꯗꯤ, ꯌꯥꯎꯔꯤꯕ ꯀꯣꯂꯦꯁꯇ꯭ꯔꯣꯜ ꯑꯃꯁꯨꯡ ꯐꯦꯠ ꯑꯗꯨꯒꯤꯗꯃꯛ ꯃꯤꯄꯥꯏꯔꯨꯕꯒꯤ ꯃꯊꯧ ꯇꯥꯗꯦ꯫ ꯍꯛꯆꯥꯡꯒꯤ ꯑꯔꯨꯝꯕ ꯍꯟꯊꯍꯟꯅꯕ ꯍꯣꯠꯅꯔꯤꯕ ꯃꯤꯑꯣꯏꯕꯨ ꯑꯣꯏꯔꯕꯁꯨ, ꯃꯁꯜ ꯀꯥꯅꯕ ꯍꯣꯠꯅꯔꯤꯕ ꯃꯤꯑꯣꯏꯕꯨ ꯑꯣꯏꯔꯕꯁꯨ, ꯇꯣꯉꯥꯟ ꯇꯣꯉꯥꯟꯕ ꯃꯔꯝꯁꯤꯡꯒꯤꯗꯃꯛ ꯐꯦꯠ ꯑꯃꯁꯨꯡ ꯀꯣꯂꯦꯁꯇ꯭ꯔꯣꯜ ꯑꯅꯤꯃꯛ ꯃꯊꯧ ꯇꯥꯏ꯫ ꯀꯣꯂꯦꯁꯇ꯭ꯔꯣꯜ ꯑꯁꯤ ꯇꯦꯁꯇꯣꯁꯇꯦꯔꯣꯜ ꯁꯦꯝꯅꯕꯒꯤꯗꯃꯛ ꯇꯉꯥꯏ ꯐꯗꯅ ꯃꯊꯧ ꯇꯥꯏ꯫ ꯇꯦꯁꯇꯣꯁꯇꯦꯔꯣꯜ ꯑꯁꯤꯅ ꯍꯛꯆꯥꯡꯒꯤ ꯏꯅꯔꯖꯤ ꯂꯦꯚꯦꯜ ꯍꯦꯟꯒꯠꯍꯟꯕꯗ ꯑꯃꯗꯤ ꯃꯁꯜꯁꯤꯡ ꯁꯥꯒꯠꯄꯗ ꯃꯇꯦꯡ ꯄꯥꯡꯏ꯫ ꯑꯩꯈꯣꯏꯒꯤ ꯎꯟꯁꯥꯗ ꯅꯨꯡꯁꯥ ꯃꯉꯥꯜꯅ ꯌꯩꯕ ꯃꯇꯝꯗ ꯚꯤꯇꯥꯃꯤꯟ D ꯁꯨꯡꯕꯒꯤ ꯊꯕꯛꯁꯨ ꯀꯣꯂꯦꯁꯇ꯭ꯔꯣꯜꯅ ꯃꯇꯦꯡ ꯄꯥꯡꯏ꯫ ꯚꯤꯇꯥꯃꯤꯟ Dꯅ ꯁꯔꯨꯒꯤ ꯃꯄꯥꯡꯒꯜ ꯁꯦꯝꯒꯠꯄꯗ ꯃꯇꯦꯡ ꯄꯥꯡꯏ꯫ ꯌꯦꯔꯨꯝꯗ ꯌꯥꯎꯕ ꯐꯦꯠꯀꯤ ꯃꯇꯥꯡꯗ ꯑꯣꯏꯔꯒꯗꯤ, ꯃꯁꯤ ꯑꯌꯥꯝꯕꯅ ꯍꯛꯆꯥꯡꯗ ꯀꯥꯟꯅꯕ ꯑꯣꯏ꯫ ꯐꯦꯠ ꯆꯥꯕꯅ ꯍꯛꯆꯥꯡꯕꯨ ꯂꯨꯝꯅ ꯊꯝꯕꯗ ꯃꯇꯦꯡ ꯄꯥꯡꯏ ꯑꯃꯗꯤ ꯃꯇꯝ ꯍꯦꯟꯅ ꯁꯥꯡꯅ ꯄꯨꯛ ꯊꯜꯂꯒ ꯂꯩꯍꯜꯂꯤ꯫ ꯌꯦꯔꯨꯝꯗ ꯑꯉꯧꯕ ꯁꯔꯨꯛ ꯑꯃꯁꯨꯡ ꯌꯦꯔꯨꯝ ꯃꯄꯨꯝꯁꯤꯡꯗ ꯌꯥꯎꯕ ꯃꯆꯤ ꯑꯣꯏꯕ ꯄꯣꯠꯂꯝꯁꯤꯡꯒꯤ ꯃꯇꯥꯡꯗ ꯆꯥꯡꯗꯝꯅꯗꯨꯅ ꯌꯦꯡꯕ ꯌꯥꯏ꯫ ꯌꯦꯔꯨꯝꯒꯤ ꯑꯉꯧꯕ ꯁꯔꯨꯛꯇ ꯌꯥꯎꯔꯤꯕ ꯅ꯭ꯌꯨꯇ꯭ꯔꯤꯌꯦꯟꯠ, ꯅ꯭ꯌꯨꯇ꯭ꯔꯤꯁꯅꯦꯜ ꯀꯟꯇꯦꯟꯠ ꯑꯃꯁꯨꯡ ꯅ꯭ꯌꯨꯇ꯭ꯔꯤꯁꯅꯦꯜ ꯀꯟꯇꯦꯟꯠꯒꯒꯤ ꯃꯔꯛꯇ ꯌꯥꯝꯅ ꯆꯥꯎꯅ ꯈꯦꯠꯅꯩ꯫ ꯃꯈꯜ ꯑꯅꯤ ꯑꯁꯤꯗ ꯌꯥꯎꯔꯤꯕ ꯅ꯭ꯌꯨꯇ꯭ꯔꯤꯌꯦꯟꯠ ꯈꯔꯒꯤ ꯆꯥꯡ ꯑꯗꯨ ꯈꯪꯃꯤꯟꯅꯁꯤ꯫ ꯌꯦꯔꯨꯝ ꯅꯤꯄꯥꯟꯒꯤ ꯑꯉꯧꯕ ꯁꯔꯨꯛꯁꯤꯡꯒꯤ ꯑꯣꯏꯅ ꯄ꯭ꯔꯣꯇꯤꯟ ꯒ꯭ꯔꯥꯝ 28, ꯀꯥꯔꯕꯣꯍꯥꯏꯗ꯭ꯔꯦꯠ ꯒ꯭ꯔꯥꯝ 2, ꯐꯦꯠ ꯒ꯭ꯔꯥꯝ 0, ꯀꯦꯂꯣꯔꯤ 137꯫ ꯌꯦꯔꯨꯝ ꯃꯄꯨꯝ ꯃꯔꯤꯒꯤ ꯑꯣꯏꯅ ꯄ꯭ꯔꯣꯇꯤꯟ ꯒ꯭ꯔꯥꯝ 28, ꯀꯥꯔꯕꯣꯍꯥꯏꯗ꯭ꯔꯦꯠ ꯒ꯭ꯔꯥꯝ 2, ꯐꯦꯠ ꯒ꯭ꯔꯥꯝ 21, ꯀꯦꯂꯣꯔꯤ 312꯫ ꯑꯩꯈꯣꯏꯅ ꯌꯦꯔꯨꯝ ꯑꯃ ꯆꯥꯕ ꯃꯇꯝꯗ ꯃꯗꯨꯗ ꯌꯥꯎꯔꯤꯕ ꯅ꯭ꯌꯨꯇ꯭ꯔꯤꯌꯦꯟꯠꯁꯤꯡ ꯑꯗꯨ ꯂꯣꯏꯅꯃꯛ ꯐꯪꯅꯕꯒꯤꯗꯃꯛ ꯃꯇꯝ ꯄꯨꯝꯅꯃꯛꯇ ꯌꯦꯔꯨꯝ ꯃꯄꯨꯝ ꯑꯃ ꯆꯥꯕꯅ ꯐꯩ꯫ ꯃꯃꯨꯠꯀꯤ ꯁꯔꯨꯛ ꯑꯗꯨꯕꯨ ꯃꯥꯡꯍꯟꯗꯨꯅ ꯑꯉꯧꯕ ꯁꯔꯨꯛ ꯈꯛꯇꯪ ꯆꯥꯕꯅ ꯍꯛꯆꯥꯡꯗ ꯃꯆꯤ ꯑꯣꯏꯕ ꯄꯣꯠꯂꯝ ꯀꯌꯥ ꯋꯥꯠꯍꯟꯒꯅꯤ꯫ ꯌꯦꯔꯨꯝ ꯃꯔꯤꯒꯤ ꯑꯉꯧꯕ ꯁꯔꯨꯛꯁꯤꯡ ꯆꯥꯕꯒꯤ ꯃꯍꯨꯠꯇ ꯌꯦꯔꯨꯝ ꯃꯄꯨꯝ ꯑꯃꯈꯛꯇꯪ ꯆꯥꯒꯗꯕꯅꯤ꯫ ꯌꯦꯔꯨꯝ ꯃꯔꯤꯒꯤ ꯑꯉꯧꯕ ꯁꯔꯨꯛ ꯑꯗꯨꯒ ꯆꯥꯡꯗꯝꯅꯕꯗ ꯌꯦꯔꯨꯝ ꯃꯄꯨꯝ ꯑꯃꯈꯛꯇꯪ ꯆꯥꯕꯅ ꯃꯆꯤ ꯑꯣꯏꯕ ꯄꯣꯠꯂꯝꯁꯤꯡ ꯍꯦꯟꯅ ꯐꯪꯒꯅꯤ꯫ ꯂꯪꯁ ꯀꯦꯟꯁꯔ ꯅꯥꯕ ꯍꯧꯒꯠꯂꯛꯄꯒꯤ ꯑꯉꯟꯕ ꯃꯇꯝꯒꯤ ꯂꯥꯏꯅꯥ ꯂꯥꯏꯑꯣꯡ ꯈꯔ꯫ ꯀꯦꯟꯁꯔ ꯍꯥꯏꯕꯁꯤ ꯅꯥꯔꯤꯕ ꯍꯛꯆꯥꯡꯒꯤ ꯀꯌꯥꯠ ꯑꯗꯨꯒꯤ ꯃꯈꯥ ꯄꯣꯜꯂꯤ꯫ ꯈꯨꯗꯣꯡꯊꯤꯅꯤꯡꯉꯥꯏ ꯑꯣꯏꯔꯕ ꯀꯦꯟꯁꯔ ꯁꯦꯜꯁꯤꯡ ꯃꯆꯥ ꯄꯣꯛꯄ ꯑꯃꯗꯤ ꯃꯁꯤꯡ ꯌꯥꯝꯈꯠꯂꯛꯄꯒꯤ ꯃꯇꯨꯡ ꯏꯟꯅ ꯇꯣꯉꯥꯟ ꯇꯣꯉꯥꯟꯕ ꯃꯈꯜꯁꯤꯡ ꯂꯩ꯫ ꯀꯦꯟꯁꯔ ꯃꯈꯜ ꯈꯨꯗꯤꯡꯃꯛꯀꯤ ꯃꯔꯛꯇ ꯂꯪꯁ ꯀꯦꯟꯁꯔ ꯍꯥꯏꯕꯁꯤꯅ ꯈ꯭ꯋꯥꯏꯗꯒꯤ ꯍꯦꯟꯅ ꯈꯨꯗꯣꯡꯊꯤꯅꯤꯡꯉꯥꯏ ꯑꯣꯏꯕꯒ ꯂꯣꯏꯅꯅ ꯃꯥꯂꯦꯝ ꯄꯨꯝꯕꯗ ꯆꯍꯤ ꯈꯨꯗꯤꯡꯒꯤ ꯀꯦꯟꯁꯔꯒ ꯃꯔꯤ ꯂꯩꯅꯕ ꯁꯤꯕ ꯃꯁꯤꯡꯒꯤ ꯆꯥꯗ 13 ꯂꯣꯝꯗꯤ ꯂꯪꯁ ꯀꯦꯟꯁꯔꯅ ꯃꯔꯝ ꯑꯣꯏ꯫ ꯂꯪꯁ ꯀꯦꯟꯁꯔ ꯁꯦꯜꯁꯤꯡ ꯃꯆꯥ ꯄꯣꯛꯂꯛꯄ ꯍꯥꯏꯕꯁꯤ ꯆꯥꯡ ꯅꯥꯏꯅ ꯃꯩꯈꯨ ꯁꯤꯖꯤꯟꯅꯕ ꯃꯤꯑꯣꯏꯁꯤꯡꯗ ꯅꯠꯇ꯭ꯔꯒ ꯈꯨꯗꯣꯡꯊꯤꯅꯤꯡꯉꯥꯏ ꯑꯣꯏꯕ ꯀꯦꯃꯤꯀꯦꯜꯁꯤꯡꯗ ꯑꯦꯛꯁꯄꯣꯖ ꯇꯧꯕ ꯃꯐꯝꯗ ꯊꯕꯛ ꯇꯧꯕ ꯃꯤꯑꯣꯏꯁꯤꯡꯗ ꯇꯣꯏꯅ ꯊꯦꯡꯅꯒꯜꯂꯤ꯫ ꯉꯜꯂꯤꯉꯩꯒꯤ ꯁ꯭ꯇꯦꯖꯇꯗꯤ ꯂꯪꯁ ꯀꯦꯟꯁꯔꯒꯤ ꯈꯨꯗꯝꯁꯤꯡ ꯑꯁꯤ ꯃꯁꯛ ꯈꯪꯗꯣꯛꯄꯗ ꯋꯥꯅ ꯊꯣꯛꯀꯜꯂꯤ, ꯃꯔꯝꯗꯤ ꯂꯪꯁꯇꯗꯤ ꯅꯔꯚ ꯑꯦꯟꯗꯤꯡꯁꯤꯡ ꯃꯁꯤꯡ ꯌꯥꯝꯅ ꯌꯥꯎꯗꯕꯅ ꯃꯤꯑꯣꯏ ꯑꯗꯨꯒꯤ ꯍꯛꯆꯥꯡꯗ ꯅꯨꯡꯉꯥꯏꯇꯕ ꯑꯃꯠꯇ ꯊꯣꯛꯍꯟꯗꯕ ꯃꯑꯣꯡꯗ ꯀꯦꯟꯁꯔ ꯁꯦꯜꯁꯤꯡ ꯑꯗꯨꯅ ꯏꯔꯥꯏ ꯂꯥꯏꯅ ꯃꯆꯥ ꯄꯣꯛꯄ ꯉꯝꯍꯜꯂꯤ꯫ ꯀꯔꯤꯒꯨꯝꯕ ꯃꯇꯝꯗꯗꯤ ꯃꯈꯣꯏ ꯑꯁꯤ ꯑꯦꯗꯚꯥꯟꯁ ꯁ꯭ꯇꯦꯖ ꯌꯧꯗ꯭ꯔꯤꯕ ꯐꯥꯎꯕ ꯑꯥꯏꯗꯦꯟꯇꯤꯐꯥꯏ ꯇꯧꯕ ꯉꯝꯗꯕ ꯌꯥꯎꯏ꯫ ꯑꯗꯨꯝ ꯑꯣꯏꯅꯃꯛ, ꯌꯥꯝꯅ ꯇꯥꯡꯅ ꯊꯣꯛꯄ ꯀꯦꯁꯁꯤꯡꯗ ꯈꯪꯕ ꯉꯝꯕ ꯅꯠꯇ꯭ꯔꯒ ꯎꯕ ꯐꯪꯕ ꯂꯥꯏꯑꯣꯡ ꯈꯔꯗꯤ ꯊꯦꯡꯅꯕ ꯌꯥꯎꯏ꯫ ꯍꯥꯏꯔꯤꯕ ꯂꯥꯏꯑꯣꯡꯁꯤꯡ ꯑꯁꯤꯕꯨ ꯈꯪꯕ ꯍꯥꯏꯕꯁꯤ ꯇꯝꯊꯤꯔꯤꯕ ꯂꯥꯏꯅꯥ ꯑꯁꯤꯅ ꯁꯣꯛꯍꯟꯕ ꯌꯥꯕꯒꯤ ꯈꯨꯗꯣꯡꯊꯤꯕ ꯂꯩꯕ ꯃꯤꯑꯣꯏꯁꯤꯡꯒꯤꯗꯃꯛꯇꯗꯤ ꯇꯉꯥꯏ ꯐꯗꯦ ꯑꯃꯗꯤ ꯃꯁꯤꯅ ꯃꯇꯝ ꯆꯥꯔꯤꯉꯩꯗ ꯑꯆꯨꯝꯕ ꯂꯥꯌꯦꯡ ꯆꯠꯊꯍꯧꯕ ꯉꯝꯕꯗ ꯃꯇꯦꯡ ꯄꯥꯡꯏ꯫ ꯂꯥꯏꯑꯣꯡꯁꯤꯡ ꯑꯗꯨꯒꯤ ꯃꯔꯝꯗ ꯈꯔ ꯈꯪꯃꯤꯟꯅꯁꯤ꯫ ꯑꯍꯥꯟꯕꯗ, ꯂꯦꯞꯇꯅ ꯂꯣꯛ ꯈꯨꯕ꯫ ꯀꯅꯥꯒꯨꯝꯕ ꯃꯤꯑꯣꯏ ꯑꯃꯅ ꯂꯣꯛ ꯅꯠꯇ꯭ꯔꯒ ꯐ꯭ꯂꯨꯅ ꯃꯔꯝ ꯑꯣꯏꯔꯒ ꯂꯣꯛ ꯈꯨꯕ ꯌꯥꯏ꯫ ꯑꯗꯨꯕꯨ ꯍꯥꯏꯔꯤꯕ ꯐꯤꯚꯝ ꯑꯅꯤꯃꯛ ꯑꯁꯤ ꯂꯣꯛ ꯈꯨꯕ ꯑꯗꯨ ꯅꯨꯃꯤꯠ 10ꯅꯤꯗꯒꯤ ꯍꯦꯟꯅ ꯊꯦꯡꯅꯗꯦ꯫ ꯂꯪꯁ ꯀꯦꯟꯁꯔ ꯅꯥꯕ ꯃꯤꯑꯣꯏꯁꯤꯡꯒꯤ ꯑꯣꯏꯅꯗꯤ ꯂꯣꯛ ꯈꯨꯕ ꯍꯥꯏꯕꯁꯤ ꯑꯁꯨꯛꯀꯤ ꯃꯇꯤꯛ ꯆꯥꯡ ꯅꯥꯏꯅ ꯎꯕ ꯐꯪꯏ꯫ ꯃꯈꯣꯏꯅ ꯃꯔꯝ ꯄꯨꯡꯂꯩ ꯂꯩꯇꯅ ꯆꯍꯤ ꯆꯨꯞꯄ ꯂꯦꯞꯇꯅ ꯂꯣꯛ ꯈꯨꯕ ꯌꯥꯏ꯫ ꯂꯣꯛ ꯈꯨꯕ ꯍꯥꯏꯕꯁꯤ ꯍꯛꯆꯥꯡꯒꯤ ꯃꯄꯥꯟꯗꯒꯤ ꯄꯥꯝꯗꯕ ꯄꯣꯠꯂꯝꯁꯤꯡꯅ ꯅꯤꯡꯁꯥ ꯍꯣꯟꯕꯒꯤ ꯂꯝꯕꯤꯗ ꯑꯃꯗꯤ ꯂꯪꯁꯇ ꯆꯪꯂꯛꯀꯗꯕꯗꯒꯤ ꯊꯤꯡꯅꯕꯒꯤ ꯄꯥꯝꯕꯩ ꯑꯃ ꯑꯣꯏꯔꯒꯁꯨ, ꯃꯇꯝ ꯁꯥꯡꯅ ꯂꯣꯛ ꯈꯨꯗꯨꯅ ꯂꯩꯕ ꯍꯥꯏꯕꯁꯤ ꯂꯪꯁ ꯀꯦꯟꯁꯔꯒꯤ ꯈ꯭ꯋꯥꯏꯗꯒꯤ ꯏꯍꯥꯟ ꯍꯥꯟꯕ ꯈꯨꯗꯝꯅꯤ꯫ ꯑꯅꯤꯁꯨꯕꯗ, ꯅꯤꯡꯁꯥ ꯍꯣꯟꯕ ꯋꯥꯕ꯫ ꯀꯦꯟꯁꯔ ꯁꯦꯜꯁꯤꯡꯅ ꯂꯪꯁ ꯃꯅꯨꯡꯗ ꯌꯥꯝꯅ ꯈꯣꯡꯖꯦꯜ ꯌꯥꯡꯅ ꯃꯆꯥ ꯄꯣꯛꯂꯛꯇꯨꯅ ꯃꯁꯤꯡ ꯌꯥꯝꯈꯠꯂꯛꯄ ꯍꯧꯔꯛꯄꯗ, ꯍꯥꯏꯔꯤꯕ ꯁꯦꯜꯁꯤꯡ ꯑꯗꯨꯅ ꯅꯨꯡꯁꯤꯠꯀꯤ ꯂꯝꯕꯤꯕꯨ ꯊꯤꯡꯖꯤꯟꯕ ꯅꯠꯇ꯭ꯔꯒ ꯈꯨꯖꯤꯟꯍꯟꯕ ꯇꯧꯏ꯫ ꯃꯁꯤꯅ ꯂꯪꯁꯇ ꯅꯨꯡꯁꯤꯠ ꯆꯪꯊꯣꯛ ꯆꯪꯁꯤꯟ ꯇꯧꯕꯒꯤ ꯆꯥꯡ ꯍꯟꯊꯍꯜꯂꯤ꯫ ꯑꯁꯨꯝ ꯇꯧꯕ ꯑꯁꯤꯅ ꯃꯤꯑꯣꯏ ꯑꯗꯨꯅ ꯃꯍꯥꯛꯀꯤ ꯍꯛꯆꯥꯡꯒꯤ ꯀꯌꯥꯠ ꯈꯨꯗꯤꯡꯃꯛꯇ ꯄꯨꯊꯣꯛ ꯄꯨꯁꯤꯟ ꯇꯧꯒꯗꯕ ꯅꯨꯡꯁꯤꯠꯀꯤ ꯆꯥꯡ ꯑꯗꯨ ꯌꯧꯅ ꯅꯤꯡꯁꯥ ꯍꯣꯟꯕ ꯉꯝꯍꯟꯗꯦ꯫ ꯃꯁꯤꯅ ꯃꯤꯑꯣꯏ ꯑꯗꯨꯗ ꯅꯤꯡꯁꯥ ꯍꯣꯟꯕ ꯉꯝꯗꯕ ꯅꯠꯇ꯭ꯔꯒ ꯅꯤꯡꯁꯥ ꯆꯥꯎꯅ ꯆꯥꯎꯅ ꯍꯣꯟꯕꯒꯤ ꯊꯧꯑꯣꯡ ꯇꯧꯍꯜꯂꯤ꯫ ꯑꯗꯨꯒꯨꯝꯕ ꯃꯤꯑꯣꯏ ꯑꯗꯨꯅ ꯁ꯭ꯇꯤꯌꯔꯒꯤ ꯊꯥꯛ ꯑꯃꯈꯛꯇꯪ ꯀꯥꯕ ꯐꯥꯎꯕꯗ ꯅꯤꯡꯁꯥ ꯆꯅꯤꯡ ꯆꯃꯥꯡ ꯁꯝꯅꯗꯕ ꯑꯣꯏꯍꯟꯕ ꯌꯥꯏ꯫ ꯑꯍꯨꯝꯁꯨꯕꯗ, ꯈꯣꯟ ꯁꯤꯕ꯫ ꯂꯪꯁ ꯀꯦꯟꯁꯔꯅ ꯃꯤꯑꯣꯏ ꯑꯃꯒꯤ ꯈꯣꯟ ꯑꯣꯟꯍꯟꯗꯨꯅ ꯈꯣꯟ ꯁꯤꯍꯟꯕ ꯌꯥꯏ꯫ ꯏꯁꯥꯒꯤ ꯈꯣꯟꯖꯦꯜꯗ ꯑꯍꯣꯡꯕ ꯂꯩꯔꯒꯗꯤ ꯍꯦꯛ ꯌꯥꯔꯤꯕ ꯃꯈꯩ ꯗꯣꯛꯇꯔꯗ ꯇꯥꯟꯅꯕ ꯐꯒꯅꯤ꯫ ꯑꯗꯨꯝ ꯑꯣꯏꯅꯃꯛ, ꯃꯤꯑꯣꯏ ꯑꯃꯗ ꯈꯣꯟ ꯁꯤꯕꯒꯤ ꯃꯔꯝ ꯑꯁꯤ ꯂꯪꯁ ꯀꯦꯟꯁꯔ ꯈꯛꯇꯪꯅꯗꯤ ꯑꯣꯏꯗꯦ꯫ ꯃꯔꯝ ꯑꯗꯨꯅ ꯄꯥꯈꯠꯅꯤꯡꯉꯥꯏ ꯑꯣꯏꯗꯦ ꯑꯃꯗꯤ ꯑꯁꯦꯡꯕꯗꯨ ꯈꯪꯗꯣꯛꯅꯕꯒꯤꯗꯃꯛ ꯗꯥꯏꯒꯅꯣꯁ ꯇꯧꯊꯣꯛꯄ ꯃꯊꯧ ꯇꯥꯏ꯫ ꯃꯔꯤꯁꯨꯕꯗ, ꯍꯛꯆꯥꯡ ꯅꯥꯕ꯫ ꯍꯛꯆꯥꯡ ꯅꯥꯕ ꯍꯥꯏꯕꯁꯤ ꯅꯥꯔꯤꯕ ꯑꯗꯨꯅ ꯑꯩꯈꯣꯏꯒꯤ ꯅꯨꯡꯇꯤꯒꯤ ꯊꯕꯛ ꯊꯧꯔꯝꯁꯤꯡꯗ ꯑꯀꯥꯏꯕ ꯄꯤꯔꯛꯇ꯭ꯔꯤꯕ ꯐꯥꯎꯕ ꯑꯩꯈꯣꯏꯅ ꯑꯗꯨꯝ ꯊꯧꯋꯥ ꯁꯥꯗꯅ ꯂꯩꯊꯣꯛꯀꯟꯕ ꯖꯦꯅꯔꯦꯜ ꯍꯦꯜꯊ ꯏꯁꯨ ꯑꯃꯅꯤ꯫ ꯑꯩꯈꯣꯏꯒꯤ ꯍꯛꯆꯥꯡꯗ ꯆꯩꯅꯥꯈꯣꯜ ꯐꯥꯎꯍꯜꯂꯛꯄ ꯃꯔꯝ ꯀꯌꯥ ꯃꯔꯨꯝ ꯂꯩ꯫ ꯃꯁꯤ ꯃꯇꯝ ꯀꯥ ꯍꯦꯟꯅ ꯀꯨꯏꯅ ꯐꯝꯂꯨꯔꯕ ꯃꯇꯨꯡꯗ ꯇꯧꯔꯛꯄ ꯌꯥꯏ, ꯅꯠꯇ꯭ꯔꯒ ꯑꯀꯟꯕ ꯍꯛꯆꯥꯡ ꯁꯥꯖꯦꯜ ꯑꯃ ꯇꯧꯔꯨꯔꯕ ꯃꯇꯨꯡꯗ ꯑꯣꯏꯕ ꯌꯥꯏ꯫ ꯑꯗꯨꯕꯨ ꯍꯥꯏꯔꯤꯕꯁꯤꯡ ꯑꯁꯤꯗꯤ ꯇꯥꯡꯅ ꯑꯣꯏꯕ ꯐꯤꯕꯝꯁꯤꯡꯅꯤ ꯑꯃꯁꯨꯡ ꯍꯛꯆꯥꯡꯒꯤ ꯃꯐꯝ ꯈꯨꯗꯤꯡꯃꯛꯇ ꯅꯥꯕ ꯐꯥꯎꯕ ꯌꯥꯏ꯫ ꯑꯗꯨꯕꯨ ꯂꯪꯁ ꯀꯦꯟꯁꯔ ꯅꯥꯕ ꯃꯤꯑꯣꯏꯁꯤꯡꯗꯗꯤ ꯃꯔꯨ ꯑꯣꯏꯅ ꯊꯕꯥꯛ, ꯂꯦꯡꯖꯨꯝ ꯅꯠꯇ꯭ꯔꯒ ꯅꯪꯒꯜ ꯅꯥꯕ ꯌꯥꯏ꯫ ꯍꯥꯏꯔꯤꯕ ꯐꯤꯕꯝ ꯑꯁꯤ ꯂꯪꯁ ꯀꯦꯟꯁꯔ ꯅꯥꯕ ꯃꯤꯑꯣꯏꯁꯤꯡꯒꯤ ꯑꯣꯏꯅꯗꯤ ꯆꯥꯡ ꯅꯥꯏꯅ ꯊꯦꯡꯅꯕ ꯍꯦꯜꯊ ꯏꯁꯨ ꯑꯃꯅꯤ꯫ ꯃꯉꯥꯁꯨꯕꯗ, ꯍꯛꯆꯥꯡꯒꯤ ꯑꯔꯨꯝꯕ ꯍꯟꯊꯔꯛꯄ ꯑꯃꯗꯤ ꯆꯣꯛꯊꯕ꯫ ꯑꯇꯦꯟꯕ ꯃꯇꯝ ꯑꯃꯒꯤ ꯃꯅꯨꯡꯗ ꯃꯔꯝ ꯆꯥꯗꯅ ꯍꯛꯆꯥꯡꯒꯤ ꯑꯔꯨꯝꯕ ꯀꯤꯂꯣ 4 ꯅꯠꯇ꯭ꯔꯒ ꯃꯁꯤꯗꯒꯤ ꯍꯦꯟꯅ ꯍꯟꯊꯔꯛꯄ ꯍꯥꯏꯕꯁꯤ ꯍꯛꯆꯥꯡ ꯃꯅꯨꯡꯗ ꯑꯅꯥꯕ ꯑꯃ ꯂꯩꯔꯦ ꯍꯥꯏꯕꯁꯤ ꯈꯨꯗꯝ ꯑꯃ ꯑꯣꯏꯕ ꯌꯥꯏ꯫ ꯍꯥꯏꯔꯤꯕ ꯑꯅꯥꯕꯁꯤꯡ ꯑꯗꯨꯒꯤ ꯃꯅꯨꯡꯗ ꯂꯪꯁ ꯀꯦꯟꯁꯔ ꯑꯁꯤꯁꯨ ꯑꯃ ꯑꯣꯏꯕ ꯌꯥꯏ꯫ ꯀꯦꯟꯁꯔ ꯁꯦꯜꯁꯤꯡ ꯂꯩꯔꯛꯄ ꯑꯃꯗꯤ ꯃꯆꯥ ꯄꯣꯛꯂꯛꯄꯅ ꯆꯥꯅꯤꯡ ꯊꯛꯅꯤꯡꯕ ꯐꯥꯎꯍꯜꯂꯛꯇꯕ ꯑꯃꯗꯤ ꯍꯛꯆꯥꯡꯒꯤ ꯑꯔꯨꯝꯕ ꯑꯍꯣꯡꯕ ꯂꯥꯛꯍꯟꯕ ꯌꯥꯏ꯫ ꯀꯦꯟꯁꯔ ꯃꯈꯜ ꯑꯃ ꯍꯦꯛꯇ ꯅꯥꯕ ꯃꯇꯝꯗ ꯑꯩꯈꯣꯏꯅ ꯆꯥꯁꯤꯜꯂꯤꯕ ꯆꯤꯟꯖꯥꯛꯁꯤꯡ ꯑꯁꯤꯅ ꯄꯨꯊꯣꯔꯛꯄ ꯏꯅꯔꯖꯤ ꯑꯗꯨ ꯀꯦꯟꯁꯔ ꯁꯦꯜꯁꯤꯡꯅ ꯆꯨꯞꯁꯤꯟꯈꯤ꯫ ꯃꯁꯤꯅ ꯆꯣꯛꯊꯕ ꯑꯃꯗꯤ ꯍꯛꯆꯥꯡꯒꯤ ꯑꯔꯨꯝꯕ ꯍꯟꯊꯔꯛꯄ ꯑꯣꯏꯍꯜꯂꯛꯏ꯫ ꯍꯛꯆꯥꯡꯒꯤ ꯑꯔꯨꯝꯕ ꯍꯟꯊꯔꯛꯄ ꯍꯥꯏꯕꯁꯤ ꯊꯧꯁꯥꯗꯕ ꯇꯧꯔꯣꯏꯗꯕ ꯃꯔꯨ ꯑꯣꯏꯕ ꯈꯨꯗꯝ ꯑꯃꯅꯤ꯫ ꯀꯣꯚꯤꯗꯀꯤ ꯑꯅꯧꯕ ꯚꯦꯔꯤꯌꯦꯟꯠꯁꯤꯕꯨ ꯑꯣꯃꯤꯀ꯭ꯔꯣꯟ ꯊꯣꯜꯂꯤꯕ ꯀꯔꯤꯒꯤꯅꯣ? ꯚꯦꯔꯤꯌꯦꯟꯠ ꯑꯁꯤ ꯀꯌꯥꯝ ꯌꯥꯝꯅ ꯁꯥꯊꯤꯕꯒꯦ? ꯋꯥꯔꯜꯗ ꯍꯦꯜꯊ ꯑꯣꯔꯒꯅꯥꯏꯖꯦꯁꯟ, WHOꯒꯤ ꯃꯇꯨꯡ ꯏꯟꯅ, ꯀꯣꯚꯤꯗ-19ꯒꯤ ꯈ꯭ꯋꯥꯏꯗꯒꯤ ꯅꯧꯔꯤꯕ ꯚꯦꯔꯤꯌꯦꯟꯠ, ꯑꯣꯃꯤꯀ꯭ꯔꯣꯟ ꯍꯥꯏꯔꯒꯅ ꯍꯦꯟꯅ ꯈꯪꯅꯔꯤꯕ ꯚꯦꯔꯤꯌꯦꯟꯠ ꯑꯁꯤ ꯁꯥꯎꯊ ꯑꯐ꯭ꯔꯤꯀꯥꯗ ꯏꯍꯥꯟ ꯍꯥꯟꯕ ꯑꯣꯏꯅ ꯍꯧꯈꯤꯕ ꯅꯕꯦꯝꯕꯔ 9ꯗ ꯀꯂꯦꯛ ꯇꯧꯈꯤꯕ ꯁ꯭ꯄꯦꯁꯤꯃꯦꯟ ꯑꯃꯗ ꯊꯦꯡꯅꯈꯤꯕꯅꯤ ꯍꯥꯏꯔꯤ꯫ WHOꯅ ꯈ꯭ꯋꯥꯏꯗꯒꯤ ꯅꯧꯔꯤꯕ ꯚꯦꯔꯤꯌꯦꯟꯠ ꯑꯁꯤꯕꯨ ꯑꯣꯃꯤꯀ꯭ꯔꯣꯟ ꯍꯥꯏꯅ ꯃꯃꯤꯡ ꯄꯤꯈꯤꯕꯅꯤ꯫ ꯃꯁꯤ ꯀꯣꯚꯤꯗ-19ꯒꯤ 13ꯁꯨꯕ ꯚꯦꯔꯤꯌꯦꯟꯠ ꯑꯣꯏꯕꯒ ꯂꯣꯏꯅꯅ ꯚꯦꯔꯤꯌꯦꯟꯠ ꯑꯣꯐ ꯀꯟꯁꯔꯟ ꯃꯉꯥꯒꯤ ꯃꯅꯨꯡꯗ ꯈ꯭ꯋꯥꯏꯗꯒꯤ ꯑꯅꯧꯕꯅꯤ꯫ ꯍꯧꯖꯤꯛ ꯃꯤꯌꯥꯝꯒꯤ ꯋꯥꯈꯜꯗ ꯂꯩꯔꯤꯕ ꯋꯥꯍꯪꯗꯤ, ꯑꯅꯧꯕ ꯚꯦꯔꯤꯌꯦꯟꯠ ꯑꯁꯤꯕꯨ ꯑꯣꯃꯤꯀ꯭ꯔꯣꯟ ꯍꯥꯏꯅ ꯀꯧꯔꯤꯕ ꯑꯁꯤ ꯀꯔꯤꯒꯤꯅꯣ? ꯑꯃꯗꯤ ꯀꯣꯚꯤꯗ ꯚꯦꯔꯤꯌꯦꯟꯠꯁꯤꯡꯒꯤ ꯃꯃꯤꯡ ꯊꯣꯜꯂꯤꯕ ꯑꯁꯤ ꯀꯔꯝꯕ ꯃꯑꯣꯡꯗꯅꯣ ꯍꯥꯏꯕ ꯑꯁꯤꯅꯤ꯫ ꯃꯁꯤꯒꯤ ꯃꯔꯝꯁꯤꯡꯗꯤ, ꯑꯣꯃꯤꯀ꯭ꯔꯣꯟ ꯍꯥꯏꯔꯤꯕ ꯑꯁꯤ ꯒ꯭ꯔꯤꯛ ꯑꯜꯐꯥꯕꯦꯠꯀꯤ 15ꯁꯨꯕ ꯃꯌꯦꯛꯅꯤ꯫ ꯍꯧꯈꯤꯕ ꯆꯍꯤꯒꯤ ꯃꯦ ꯊꯥꯗ ꯀꯣꯚꯤꯗꯀꯤ ꯚꯦꯔꯤꯌꯦꯟꯠꯁꯤꯡꯕꯨ ꯒ꯭ꯔꯤꯛ ꯂꯦꯇꯔꯁꯤꯡ ꯁꯤꯖꯤꯟꯅꯔꯒ ꯃꯃꯤꯡ ꯊꯣꯜꯂꯒꯅꯤ ꯍꯥꯏꯅ ꯂꯥꯎꯊꯣꯛꯈꯤ꯫ ꯚꯦꯔꯤꯌꯦꯟꯠ ꯈꯔꯗꯤ ꯃꯈꯣꯏꯁꯤꯡ ꯑꯗꯨꯕꯨ ꯏꯍꯥꯟ ꯍꯥꯟꯕ ꯑꯣꯏꯅ ꯊꯦꯡꯅꯔꯛꯈꯤꯕ ꯂꯩꯕꯥꯛꯁꯤꯡ ꯑꯗꯨꯒꯤ ꯃꯃꯤꯡ ꯑꯣꯏꯅ ꯈꯪꯅꯈꯤ꯫ ꯑꯗꯨꯕꯨ ꯑꯗꯨꯃꯛꯇꯤ ꯃꯃꯤꯡ ꯊꯣꯟꯕꯒꯤ ꯑꯆꯨꯝꯕ ꯈꯣꯡꯊꯥꯡ ꯅꯠꯇꯦ꯫ ꯚꯦꯔꯤꯌꯦꯟꯠꯁꯤꯡ ꯑꯁꯤꯕꯨ ꯒ꯭ꯔꯤꯛꯀꯤ ꯑꯜꯐꯥꯕꯦꯠꯁꯤꯡ ꯁꯤꯖꯤꯟꯅꯔꯒ ꯊꯣꯟꯕ ꯑꯁꯤꯒꯤ ꯃꯔꯝꯗꯤ ꯃꯤꯆꯝꯁꯤꯡꯒꯤꯗꯃꯛ ꯃꯈꯣꯏꯒꯤ ꯚꯦꯔꯤꯌꯦꯟꯠꯁꯤꯡꯒꯤ ꯃꯔꯝꯗ ꯍꯥꯏꯅꯕ, ꯉꯥꯡꯅꯕ, ꯋꯥꯔꯤ ꯁꯥꯅꯕ ꯑꯃꯗꯤ ꯈꯟꯅ ꯅꯩꯅꯕ ꯃꯇꯝꯗ ꯍꯦꯟꯅ ꯂꯥꯏꯊꯣꯛꯍꯟꯅꯕꯒꯤꯅꯤ꯫ ꯋꯥꯔꯜ ꯍꯦꯜꯊ ꯑꯣꯔꯒꯅꯥꯏꯖꯦꯁꯟꯒꯤ ꯃꯇꯨꯡ ꯏꯟꯅ, ꯁꯥꯏꯟꯇꯤꯐꯤꯛ ꯑꯣꯏꯕ ꯃꯃꯤꯡꯁꯤꯡꯒꯤ ꯑꯦꯗꯚꯥꯟꯇꯦꯖꯁꯤꯡ ꯂꯩꯔꯒꯁꯨ, ꯃꯈꯣꯏꯁꯤꯡꯁꯤꯗꯤ ꯍꯥꯏꯕꯗ ꯂꯨꯕ ꯑꯃꯗꯤ ꯅꯤꯡꯁꯤꯡꯕꯗ ꯋꯥꯅ ꯊꯣꯛꯄ ꯌꯥꯏ꯫ ꯑꯃꯗꯤ ꯚꯦꯔꯤꯌꯦꯟꯠꯁꯤꯡꯒꯤ ꯃꯔꯝꯗ ꯄꯥꯎ ꯇꯝꯕ ꯃꯇꯝꯗ ꯂꯥꯟꯅ ꯇꯝꯕ ꯌꯥꯕꯒꯤ ꯆꯥꯡꯁꯨ ꯌꯥꯝꯅ ꯋꯥꯡꯒꯅꯤ꯫ ꯃꯁꯤꯅ ꯃꯔꯝ ꯑꯣꯏꯔꯒ ꯃꯤꯌꯥꯝꯅ ꯚꯦꯔꯤꯌꯦꯟꯠꯁꯤꯡꯕꯨ ꯃꯈꯣꯏꯗꯨ ꯊꯦꯡꯅꯈꯤꯕ, ꯍꯥꯏꯕꯗꯤ ꯗꯤꯇꯦꯛ ꯇꯧꯈꯤꯕ ꯃꯐꯝꯁꯤꯡꯗꯨꯒꯤ ꯃꯃꯤꯡ ꯂꯧꯗꯨꯅ ꯀꯧꯅꯔꯤ꯫ ꯃꯁꯤꯗꯤ ꯌꯥꯝꯅ ꯁ꯭ꯇꯤꯒꯃꯦꯇꯥꯏꯖ ꯇꯧꯕ ꯑꯃꯗꯤ ꯗꯤꯁꯀ꯭ꯔꯤꯃꯤꯅꯦꯠ ꯇꯧꯕꯒꯤ ꯃꯑꯣꯡ ꯑꯣꯏꯍꯜꯂꯤ꯫ ꯍꯧꯖꯤꯛ ꯍꯧꯖꯤꯛ ꯂꯩꯔꯤꯕ ꯚꯦꯔꯤꯌꯦꯟꯠ ꯑꯣꯐ ꯀꯟꯁꯔꯟ ꯃꯉꯥ ꯂꯩꯔꯤ꯫ ꯃꯈꯣꯏ ꯃꯉꯥ ꯑꯗꯨꯗꯤ, ꯑꯍꯥꯟꯕꯗ ꯑꯜꯐꯥ B.1.1.7, UKꯗ ꯏꯍꯥꯟ ꯍꯥꯟꯅ ꯊꯦꯡꯅꯈꯤꯕ꯫ ꯑꯅꯤꯁꯨꯕꯗ ꯕꯤꯇꯥ B.1.351, south ꯑꯐ꯭ꯔꯤꯀꯥꯗ ꯏꯍꯥꯟ ꯍꯥꯟꯅ ꯊꯦꯡꯅꯈꯤꯕ꯫ ꯑꯍꯨꯝꯁꯨꯕꯗ ꯒꯥꯃꯥ P.1, ꯕ꯭ꯔꯥꯖꯤꯜꯗ ꯏꯍꯥꯟ ꯍꯥꯟꯅ ꯊꯦꯡꯅꯈꯤꯕ꯫ ꯃꯔꯤꯁꯨꯕꯗ ꯗꯦꯜꯇꯥ B.1.617.2, ꯏꯟꯗꯤꯌꯥꯗ ꯏꯍꯥꯟ ꯍꯥꯟꯅ ꯊꯦꯡꯅꯈꯤꯕ꯫ ꯑꯃꯗꯤ ꯑꯣꯃꯤꯀ꯭ꯔꯣꯟ B.1.1.529, south ꯑꯐ꯭ꯔꯤꯀꯥꯗ ꯏꯍꯥꯟ ꯍꯥꯟꯅ ꯊꯦꯡꯅꯈꯤꯕ ꯑꯁꯤꯅꯆꯤꯡꯕꯁꯤꯡꯁꯤꯅꯤ꯫ ꯑꯗꯨꯒ ꯚꯦꯔꯤꯌꯦꯟꯠ ꯑꯣꯐ ꯏꯟꯇꯔꯦꯁꯀꯤ ꯃꯅꯨꯡ ꯆꯟꯕꯗ ꯄꯨꯟꯅ ꯚꯦꯔꯤꯌꯦꯟꯠ ꯑꯅꯤ ꯂꯩ꯫ ꯑꯅꯤ ꯑꯗꯨꯗꯤ ꯂꯦꯝꯗꯥ C.37, ꯄꯦꯔꯨꯗ ꯏꯍꯥꯟ ꯍꯥꯟꯅ ꯊꯦꯡꯅꯈꯤꯕ, ꯑꯃꯁꯨꯡ ꯃ꯭ꯌꯨ B.1.621, ꯀꯂꯝꯕꯤꯌꯥꯗ ꯏꯍꯥꯟ ꯍꯥꯟꯅ ꯊꯦꯡꯅꯈꯤꯕ ꯑꯁꯤꯅꯤ꯫ ꯑꯇꯣꯞꯄ ꯚꯦꯔꯤꯌꯦꯟꯠ ꯈꯔ ꯑꯃꯗꯤ ꯍꯧꯖꯤꯛ ꯈꯥꯏꯗꯣꯛꯂꯤꯕ ꯀ꯭ꯂꯥꯁꯤꯐꯤꯀꯦꯁꯟꯒꯤ ꯂꯦꯚꯦꯜ ꯑꯁꯤ ꯌꯧꯗꯦ꯫ ꯑꯗꯨꯒ WHOꯅ ꯑꯅꯧꯕ ꯚꯦꯔꯤꯌꯦꯟꯠ ꯑꯣꯃꯤꯀ꯭ꯔꯣꯟ ꯑꯁꯤꯒꯤ ꯃꯃꯤꯡ ꯊꯣꯟꯕ ꯃꯇꯝꯗ ꯃꯌꯦꯛ ꯑꯁꯤꯒꯤ ꯃꯃꯥꯡꯗ ꯂꯩꯕ ꯃꯌꯦꯛ ꯑꯅꯤ, ꯅ꯭ꯌꯨ ꯑꯃꯁꯨꯡ Gꯕꯨꯗꯤ ꯀꯥꯟꯊꯣꯛꯂꯝꯂꯦ꯫ ꯀꯣꯚꯤꯗꯀꯤ 13ꯁꯨꯕ ꯚꯦꯔꯤꯌꯦꯟꯠ ꯑꯁꯤꯒꯤ ꯃꯃꯤꯡ ꯊꯣꯟꯕꯗ ꯒ꯭ꯔꯤꯛꯀꯤ ꯑꯜꯐꯥꯕꯦꯠꯀꯤ 13ꯁꯨꯕ ꯑꯃꯁꯨꯡ 14ꯁꯨꯕ ꯃꯌꯦꯛꯁꯤꯡꯕꯨ ꯀꯥꯟꯊꯣꯛꯂꯝꯂꯒ 15ꯁꯨꯕ ꯃꯌꯦꯛ ꯑꯣꯏꯔꯤꯕ ꯑꯣꯃꯤꯀ꯭ꯔꯣꯟꯒꯤ ꯃꯃꯤꯡ ꯂꯧꯔꯒ ꯑꯣꯏꯅ ꯊꯣꯜꯂꯤꯕꯒꯤ ꯃꯔꯝꯗꯤ, WHOꯒꯤ ꯁ꯭ꯄꯣꯛꯁꯄꯔꯁꯟ ꯑꯃ ꯑꯣꯏꯔꯤꯕ ꯇꯥꯔꯤꯛ ꯖꯁꯔꯤꯕꯤꯛꯀꯤ ꯃꯇꯨꯡ ꯏꯟꯅ, 13ꯁꯨꯕ ꯃꯌꯦꯛ ꯑꯣꯏꯔꯤꯕ ꯅ꯭ꯌꯨꯁꯤꯗꯤ ꯏꯪꯂꯤꯁꯀꯤ ꯋꯥꯍꯩ ꯅ꯭ꯌꯨꯒ ꯏꯔꯥꯏ ꯂꯥꯏꯅ ꯌꯦꯠꯁꯤꯟꯅꯕ ꯌꯥꯏ꯫ ꯑꯗꯨꯒ G ꯍꯥꯏꯕ ꯑꯁꯤꯅ ꯃꯤꯑꯣꯏ ꯀꯌꯥꯒꯤ ꯀꯃꯟ ꯑꯣꯏꯕ ꯃꯃꯩꯒꯤ ꯃꯃꯤꯡ ꯑꯃ ꯑꯣꯏꯕꯒꯤꯗꯃꯛ ꯁꯤꯖꯤꯟꯅꯗꯕꯅꯤ ꯍꯥꯏꯔꯤ꯫ ꯅꯧꯅ ꯊꯣꯔꯛꯂꯤꯕ ꯚꯦꯔꯤꯌꯦꯟꯠ ꯀꯟꯁꯔꯟ B.1.1.529 Omicron ꯑꯁꯤ ꯃꯣꯅꯣꯀ꯭ꯂꯣꯅꯦꯜ ꯑꯦꯟꯇꯤꯕꯣꯗꯤ ꯊꯦꯔꯥꯄꯤ ꯅꯠꯇ꯭ꯔꯒ ꯀꯣꯛꯇꯦꯜ ꯇ꯭ꯔꯤꯠꯃꯦꯟꯠꯗ ꯔꯦꯁꯄꯣꯟꯁ ꯇꯧꯗꯕ ꯌꯥꯏ ꯍꯥꯏꯅ ꯑꯦꯛꯁꯄꯔꯠꯁꯤꯡꯅ ꯊꯥꯖꯔꯤ꯫ ꯁꯥꯎꯊ ꯑꯐ꯭ꯔꯤꯀꯥ ꯑꯃꯁꯨꯡ ꯑꯇꯣꯞꯄ ꯃꯐꯝꯁꯤꯡꯗ ꯊꯦꯡꯅꯕ ꯑꯣꯃꯤꯀ꯭ꯔꯣꯟ ꯏꯟꯐꯦꯛꯁꯟꯁꯤꯡꯒꯤ ꯄ꯭ꯔꯤꯂꯤꯃꯤꯅꯔꯤ ꯑꯦꯅꯥꯂꯥꯏꯁꯤꯁꯇ ꯌꯨꯝꯐꯝ ꯑꯣꯏꯔꯒ ꯑꯦꯛꯁꯄꯔꯠꯁꯤꯡꯅ ꯍꯥꯏꯔꯤ ꯃꯗꯨꯗꯤ ꯏꯟꯗꯤꯌꯥꯗ ꯑꯅꯤꯁꯨꯕ ꯋꯦꯕ ꯊꯣꯛꯍꯟꯈꯤꯕ ꯗꯦꯜꯇꯥ ꯚꯦꯔꯤꯌꯦꯟꯠ ꯑꯗꯨꯗꯒꯤ ꯑꯣꯃꯤꯀ꯭ꯔꯣꯟ ꯚꯦꯔꯤꯌꯦꯟꯠ ꯑꯁꯤꯅ ꯁꯟꯗꯣꯛꯄ ꯉꯝꯕꯒꯤ ꯆꯥꯡ ꯁꯔꯨꯛ ꯇꯔꯨꯛ ꯋꯥꯡꯕ ꯍꯦꯜꯂꯤ꯫ ꯃꯁꯤꯅ ꯏꯝꯃ꯭ꯌꯨꯟ ꯁꯤꯁꯇꯦꯝꯗꯒꯤ ꯅꯥꯟꯊꯣꯛꯄ ꯉꯝꯕꯁꯨ ꯌꯥꯏ꯫ ꯑꯅꯧꯕ ꯚꯦꯔꯤꯌꯦꯟꯠ ꯑꯁꯤꯅ ꯚꯦꯛꯁꯤꯟ ꯕ꯭ꯔꯦꯛꯊ꯭ꯔꯨ ꯏꯟꯐꯦꯛꯁꯟꯁꯤꯡꯁꯨ ꯊꯣꯛꯍꯟꯕ ꯉꯝꯕ ꯌꯥꯏ ꯍꯥꯏꯔꯤ꯫ ꯚꯦꯛꯁꯤꯟ ꯕ꯭ꯔꯦꯛꯊ꯭ꯔꯨ ꯏꯟꯐꯦꯛꯁꯟ ꯍꯥꯏꯕꯗꯤ ꯚꯦꯛꯁꯤꯟ ꯃꯄꯨꯡ ꯐꯥꯅ ꯀꯥꯞꯈ꯭ꯔꯕ ꯃꯤꯑꯣꯏꯁꯤꯡꯗ ꯏꯟꯐꯦꯛꯁꯟ ꯇꯧꯔꯛꯄ ꯑꯗꯨꯕꯨꯅꯤ꯫ ꯏꯟꯐꯦꯛꯁꯟꯁꯤꯡ ꯑꯃꯗꯤ ꯃꯤ ꯁꯤꯕꯒꯤ ꯆꯥꯡ ꯌꯥꯝꯅ ꯋꯥꯡꯍꯟꯈꯤꯕ ꯗꯦꯜꯇꯥ ꯚꯦꯔꯤꯌꯦꯟꯠ ꯑꯗꯨꯗꯤ ꯃꯣꯅꯣꯀ꯭ꯂꯣꯅꯦꯜ ꯑꯦꯟꯇꯤꯕꯣꯗꯤ ꯊꯦꯔꯥꯄꯤꯅ ꯀꯥꯟꯅꯕ ꯄꯤꯕ ꯉꯝꯃꯤ꯫ ꯑꯗꯨꯝ ꯑꯣꯏꯅꯃꯛ, ꯗꯦꯜꯇꯥꯗꯒꯤ ꯊꯪꯊꯔꯛꯄ ꯗꯦꯜꯇꯥ ꯄ꯭ꯂꯁ ꯑꯗꯨꯗꯤ ꯑꯃꯨꯛ ꯍꯥꯏꯔꯤꯕ ꯊꯦꯔꯥꯄꯤ ꯑꯁꯤ ꯀꯥꯟꯅꯕ ꯐꯪꯈꯤꯗꯦ꯫ ꯗꯦꯜꯇꯥ ꯄ꯭ꯂꯁꯀꯤ ꯃꯇꯨꯡꯗ ꯃꯣꯅꯣꯀ꯭ꯂꯣꯅꯦꯜ ꯑꯦꯟꯇꯤꯕꯣꯗꯤ ꯇ꯭ꯔꯤꯠꯃꯦꯟꯠꯇ ꯀꯥꯟꯅꯕ ꯐꯪꯗꯕ ꯑꯅꯤꯁꯨꯕ ꯚꯦꯔꯤꯌꯦꯟꯠ ꯑꯁꯤ ꯑꯣꯃꯤꯀ꯭ꯔꯣꯟꯅ ꯑꯣꯏꯔꯤ꯫ ꯍꯨꯏ ꯂꯣꯏꯕ ꯃꯤꯑꯣꯏꯁꯤꯡ ꯄꯦꯟꯗꯦꯃꯤꯛ ꯃꯅꯨꯡꯗ ꯗꯤꯄ꯭ꯔꯦꯁꯟꯒꯤ ꯁꯤꯝꯇꯝꯁꯤꯡ ꯃꯥꯌꯣꯛꯅꯕꯒꯤ ꯆꯥꯡ ꯅꯦꯝꯈꯤ꯫ ꯍꯨꯏꯁꯤꯡ ꯑꯁꯤ ꯃꯤꯑꯣꯏꯕꯒꯤ ꯈ꯭ꯋꯥꯏꯗꯒꯤ ꯑꯐꯕ ꯃꯔꯨꯞꯅꯤ꯫ ꯄꯥꯎꯔꯧ ꯑꯁꯤꯕꯨ ꯉꯥꯛꯂꯧ ꯄꯤꯕ ꯁꯥꯏꯟꯁꯀꯤ ꯑꯣꯏꯕ ꯋꯥꯐꯝ ꯀꯌꯥꯃꯔꯨꯝ ꯂꯩ꯫ ꯈꯨꯗꯝ ꯑꯣꯏꯅ, ꯔꯤꯁꯔꯆꯀꯤ ꯃꯇꯨꯡ ꯏꯟꯅ, ꯁ꯭ꯇ꯭ꯔꯣꯛ ꯅꯠꯇ꯭ꯔꯒ ꯍꯥꯔꯠ ꯑꯦꯇꯦꯛꯀꯨꯝꯕ ꯀꯥꯔꯗꯤꯑꯣꯚꯥꯁꯀꯨꯂꯔꯒꯤ ꯊꯧꯗꯣꯛ ꯑꯃ ꯊꯣꯛꯈ꯭ꯔꯕ ꯃꯇꯨꯡꯗ ꯁꯤꯕ ꯌꯥꯕꯒꯤ ꯔꯤꯁꯛ ꯑꯗꯨ ꯍꯨꯏ ꯂꯣꯏꯕꯅ ꯍꯟꯊꯍꯜꯂꯤ ꯍꯥꯏꯔꯤ꯫ ꯏꯁꯤꯡ ꯄꯨꯛꯆꯠ ꯅꯥꯕ ꯃꯤꯑꯣꯏꯁꯤꯡꯗ ꯍꯥꯏꯄꯣꯒ꯭ꯂꯥꯏꯁꯦꯃꯤꯌꯥ ꯈꯪꯕ ꯉꯝꯅꯕꯒꯤꯗꯃꯛ ꯍꯨꯏꯁꯤꯡꯗ ꯇꯝꯕꯤꯕꯁꯨ ꯌꯥꯏ ꯍꯥꯏꯔꯤ꯫ ꯃꯁꯤꯒ ꯃꯥꯟꯅꯕ ꯃꯑꯣꯡꯗ, ꯍꯨꯏꯁꯤꯡꯅ ꯍꯨꯏꯕꯨꯁꯤꯡ ꯑꯗꯨꯒꯤ ꯅꯨꯡꯉꯥꯏ ꯌꯥꯏꯐꯅꯕ ꯍꯤꯡꯕꯒꯤ ꯐꯤꯕꯝꯕꯨ ꯐꯒꯠꯍꯟꯕꯗ ꯃꯇꯦꯡ ꯄꯥꯡꯏ ꯍꯥꯏꯅ ꯎꯠꯄ ꯔꯤꯁꯔꯆ ꯀꯌꯥꯃꯔꯨꯝ ꯂꯩꯈ꯭ꯔꯦ꯫ ꯍꯧꯖꯤꯛ ꯑꯃꯨꯛ ꯁꯦꯟꯠ ꯂꯨꯏꯁꯇ ꯂꯩꯕ ꯅꯦꯁꯂꯤ ꯄꯨꯔꯤꯅꯥ ꯔꯤꯁꯔꯆꯀꯤ ꯔꯤꯁꯔꯆꯔꯁꯤꯡꯒꯤ ꯇꯤꯝ ꯑꯃꯅ ꯔꯤꯄꯣꯔꯠ ꯇꯧꯈ꯭ꯔꯦ ꯃꯗꯨꯗꯤ ꯀꯣꯚꯤꯗ-19ꯒꯤ ꯄꯦꯟꯗꯦꯃꯤꯛ ꯃꯅꯨꯡꯗ ꯍꯨꯏꯒꯤ ꯍꯨꯏꯕꯨꯁꯤꯡ ꯀꯟꯇ꯭ꯔꯣꯜ ꯒ꯭ꯔꯨꯞ ꯑꯃꯒ ꯆꯥꯡꯗꯝꯅꯕꯗ ꯗꯤꯄ꯭ꯔꯦꯁꯟꯒꯤ ꯆꯥꯡ ꯍꯟꯊꯍꯟꯕ ꯑꯃꯗꯤ ꯁꯣꯁꯤꯌꯦꯜ ꯁꯄꯣꯔꯠ ꯍꯦꯟꯅ ꯐꯪꯕꯒꯤ ꯏꯊꯤꯜ ꯐꯥꯎꯕꯒꯤ ꯔꯤꯄꯣꯔꯠ ꯇꯧꯈꯤ ꯍꯥꯏꯔꯤ꯫ ꯁ꯭ꯇꯗꯤ ꯑꯗꯨꯒꯤ ꯂꯨꯆꯤꯡꯕ ꯑꯣꯊꯔ ꯑꯣꯏꯔꯤꯕ ꯅꯦꯁꯂꯤ ꯄꯨꯔꯤꯅꯥ ꯔꯤꯁꯔꯆꯇ ꯕꯤꯍꯦꯕꯤꯌꯔ ꯑꯦꯟ ꯋꯦꯜꯐꯤꯌꯔ ꯒ꯭ꯔꯨꯞꯀꯤ ꯁꯦꯛꯁꯟ ꯂꯤꯗꯔꯁꯨ ꯑꯣꯏꯔꯤꯕ ꯗꯥꯛꯇꯔ ꯐ꯭ꯔꯦꯟꯀꯣꯏꯁ ꯃꯥꯔꯇꯤꯟꯅ ꯐꯣꯡꯈꯤꯕꯗ, ꯀꯣꯚꯤꯗ-19 ꯄꯦꯟꯗꯦꯃꯤꯛꯀꯤ ꯑꯣꯏꯔꯤꯕ ꯐꯤꯕꯝ ꯑꯁꯤꯅ ꯍꯨꯏꯁꯤꯡꯅ ꯃꯈꯣꯏꯒꯤ ꯃꯄꯨꯁꯤꯡꯒꯤꯗꯃꯛ ꯁꯣꯁꯤꯌꯦꯜ ꯁꯄꯣꯔꯠ ꯀꯔꯝꯅ ꯄꯤꯕꯒꯦ, ꯁ꯭ꯇ꯭ꯔꯦꯁ, ꯑꯦꯟꯖꯥꯏꯇꯤ ꯑꯃꯁꯨꯡ ꯗꯤꯄ꯭ꯔꯦꯁꯟꯒꯤ ꯂꯥꯏꯑꯣꯡꯁꯤꯡ ꯍꯦꯟꯒꯠꯂꯛꯀꯗꯕꯗꯒꯤ ꯀꯔꯝꯅ ꯉꯥꯛꯊꯣꯛꯄꯒꯦ ꯑꯃꯗꯤ ꯍꯔꯥꯎ ꯅꯨꯡꯉꯥꯏꯕꯗ ꯀꯔꯝꯅ ꯃꯇꯦꯡ ꯄꯥꯡꯁꯤꯟꯕꯒꯦ ꯍꯥꯏꯕꯒꯤ ꯃꯇꯥꯡꯗ ꯍꯦꯟꯅ ꯃꯃꯨꯠ ꯇꯥꯅ ꯈꯪꯅꯕ ꯇꯣꯞ ꯇꯣꯞꯄ ꯈꯨꯗꯣꯡꯆꯥꯕ ꯑꯃ ꯄꯤꯔꯦ꯫ ꯔꯤꯁꯔꯆꯔꯁꯤꯡꯅ ꯊꯥꯖꯩ ꯃꯗꯨꯗꯤ ꯍꯨꯏ ꯑꯃ ꯂꯣꯏꯕꯅ ꯄꯦꯟꯗꯦꯃꯤꯛ ꯑꯁꯤꯗ ꯂꯥꯛꯄ ꯌꯥꯕ ꯅꯦꯒꯦꯇꯤꯚ ꯁꯥꯏꯀꯣꯂꯣꯖꯤꯀꯦꯜ ꯏꯝꯄꯦꯛꯁꯤꯡꯒꯤ ꯃꯅꯨꯡꯗꯒꯤ ꯈꯔ ꯑꯃꯗꯤ ꯍꯨꯏꯕꯨ ꯑꯗꯨꯕꯨ ꯉꯥꯛꯊꯣꯛꯄꯗ ꯃꯇꯦꯡ ꯄꯥꯡꯏ꯫ ꯍꯨꯏꯁꯤꯡꯅ ꯍꯨꯏꯕꯨꯁꯤꯡꯕꯨ ꯑꯋꯥꯕ ꯑꯃꯗꯤ ꯈꯨꯗꯣꯡꯆꯥꯗꯕ ꯃꯇꯝꯗ ꯄꯣꯖꯤꯇꯤꯚ ꯁꯄꯣꯔꯠ ꯄꯤ ꯍꯥꯏꯕꯒꯤ ꯁꯥꯏꯟꯇꯤꯐꯤꯛ ꯏꯚꯤꯗꯦꯟꯁ ꯑꯗꯨꯕꯨ ꯃꯈꯣꯏꯒꯤ ꯁ꯭ꯇꯗꯤ ꯑꯁꯤꯅ ꯃꯁꯤꯡ ꯍꯦꯟꯒꯠꯍꯜꯂꯦ ꯍꯥꯏꯅꯁꯨ ꯃꯈꯣꯏꯅ ꯐꯣꯡꯗꯣꯛꯈꯤ꯫ ꯑꯣꯕꯖꯔꯕꯦꯁꯅꯦꯜ ꯁ꯭ꯇꯗꯤ ꯑꯁꯤꯒꯤ ꯔꯤꯖꯜꯠꯁꯤꯡ ꯑꯁꯤ ꯄ꯭ꯂꯣꯁ ꯋꯥꯟ ꯖꯔꯅꯦꯜꯗ ꯄꯕ꯭ꯂꯤꯁ ꯇꯧꯔꯛꯈꯤꯕꯅꯤ꯫ ꯍꯧꯖꯤꯛ ꯈꯟꯅꯕ ꯌꯥꯔꯤꯕ ꯋꯥꯐꯝꯗꯤ ꯁꯣꯁꯤꯌꯦꯜ ꯁꯄꯣꯔꯠ ꯍꯥꯏꯕꯁꯤ ꯀꯔꯤꯅꯣ ꯍꯥꯏꯕ ꯑꯁꯤꯅꯤ꯫ ꯀꯣꯚꯤꯗ-19 ꯄꯦꯟꯗꯦꯃꯤꯛꯅ ꯃꯤꯑꯣꯏꯕꯗ ꯁꯥꯏꯀꯣꯂꯣꯖꯤꯀꯦꯜ ꯑꯃꯁꯨꯡ ꯐꯤꯖꯤꯑꯣꯂꯣꯖꯤꯀꯦꯜ ꯏꯝꯄꯦꯛ ꯑꯅꯤꯃꯛ ꯄꯤ꯫ ꯄꯦꯟꯗꯦꯃꯤꯛ ꯑꯁꯤꯅ ꯍꯦꯜꯊ ꯀꯦꯌꯔ ꯋꯥꯔꯀꯔꯁꯤꯡ ꯑꯃꯁꯨꯡ ꯔꯤꯁꯛ ꯂꯩꯕ ꯃꯤꯑꯣꯏ ꯀꯥꯡꯂꯨꯞꯁꯤꯡꯒꯤ ꯃꯦꯟꯇꯦꯜ ꯍꯦꯜꯊꯇ ꯄꯤꯕ ꯏꯐꯦꯛꯀꯤ ꯃꯇꯥꯡꯗ ꯃꯃꯥꯡꯗ ꯆꯠꯊꯈꯤꯕ ꯔꯤꯁꯔꯆꯅ ꯊꯤꯖꯤꯟꯈ꯭ꯔꯦ꯫ ꯑꯇꯣꯞꯄ ꯔꯤꯁꯔꯆꯅ ꯄꯦꯟꯗꯦꯃꯤꯛ ꯃꯅꯨꯡꯗ ꯌꯨꯅꯥꯏꯇꯦꯗ ꯁ꯭ꯇꯦꯠꯁꯇ ꯗꯤꯄ꯭ꯔꯦꯁꯤꯚ ꯁꯤꯝꯇꯝꯁꯤꯡ ꯋꯥꯡꯈꯠꯂꯛꯄꯒꯤ ꯈꯨꯗꯣꯡꯆꯥꯗꯕ ꯊꯦꯡꯅꯕꯒꯤ ꯆꯥꯡ ꯁꯔꯨꯛ ꯑꯍꯨꯝ ꯍꯦꯟꯒꯠꯂꯛꯈꯤ ꯍꯥꯏꯅ ꯔꯤꯄꯣꯔꯠ ꯇꯧꯈꯤ꯫ ꯍꯥꯏꯔꯤꯕ ꯃꯇꯝ ꯑꯁꯤꯗ ꯌꯨꯅꯥꯏꯇꯦꯗ ꯀꯤꯡꯗꯝꯁꯨ ꯄꯨꯛꯅꯤꯡ ꯋꯥꯈꯜꯒꯤ ꯈꯨꯗꯣꯡꯆꯥꯗꯕ ꯊꯦꯡꯅꯕꯒꯤ ꯆꯥꯡꯁꯨ ꯋꯥꯡꯈꯠꯂꯛꯄꯒꯤ ꯐꯤꯕꯝ ꯃꯥꯌꯣꯛꯅꯈꯤ ꯍꯥꯏꯔꯤ꯫ ꯌꯥꯝꯅ ꯑꯆꯧꯕ ꯄꯨꯟꯁꯤꯒꯤ ꯊꯧꯗꯣꯛꯁꯤꯡ ꯃꯤꯑꯣꯏꯕꯒꯤ ꯄꯨꯛꯅꯤꯡ ꯋꯥꯈꯜꯒꯤ ꯑꯃꯗꯤ ꯍꯛꯆꯥꯡꯒꯤ ꯑꯣꯏꯕ ꯅꯨꯡꯉꯥꯏ ꯌꯥꯏꯐꯅ ꯂꯩꯕꯒꯤ ꯐꯤꯕꯝ ꯄꯤꯔꯛꯄ ꯌꯥꯕ ꯅꯦꯒꯦꯇꯤꯚ ꯏꯐꯦꯛꯁꯤꯡ ꯑꯗꯨꯕꯨ ꯕꯦꯂꯦꯟꯁ ꯇꯧꯕꯗ ꯁꯣꯁꯤꯌꯦꯜ ꯁꯄꯣꯔꯠꯅ ꯃꯇꯦꯡ ꯄꯥꯡꯏ꯫ ꯑꯅꯧꯕ ꯁ꯭ꯇꯗꯤ ꯑꯁꯤꯗ ꯑꯣꯊꯔꯁꯤꯡ ꯑꯗꯨꯅ ꯁꯣꯁꯤꯌꯦꯜ ꯁꯄꯣꯔꯠ ꯍꯥꯏꯕꯁꯤ ꯃꯈꯥꯗ ꯄꯤꯔꯤꯕꯁꯤꯡ ꯑꯁꯤꯒꯤ ꯑꯃꯗ ꯅꯠꯇ꯭ꯔꯒ ꯑꯃꯗꯒꯤ ꯍꯦꯟꯕꯗ ꯌꯥꯎꯏ ꯍꯥꯏꯔꯤ꯫ ꯃꯈꯣꯏꯁꯤꯡ ꯑꯗꯨꯗꯤ, ꯑꯍꯥꯟꯕꯗ, ꯑꯩꯕꯨ ꯌꯦꯡꯁꯤꯟꯕꯤꯔꯤ, ꯅꯨꯡꯁꯤꯕꯤꯔꯤ ꯍꯥꯏꯕ ꯈꯪꯕ꯫ ꯑꯅꯤꯁꯨꯕꯗ, ꯑꯩꯕꯨ ꯅꯨꯡꯁꯤꯕꯤꯔꯤ, ꯅꯣꯜꯂꯨꯛꯄꯤꯔꯤ ꯑꯃꯗꯤ ꯃꯃꯜ ꯂꯩꯅ ꯈꯟꯕꯤꯔꯤ ꯈꯪꯕ꯫ ꯑꯍꯨꯝꯁꯨꯕꯗ, ꯑꯩ ꯏꯁꯥꯕꯨ ꯁꯄꯣꯔꯇꯤꯞ ꯅꯦꯠꯋꯥꯔꯛ ꯑꯃꯒꯤ ꯃꯅꯨꯡ ꯆꯜꯂꯤ ꯍꯥꯏꯕ ꯐꯥꯎꯖꯕ ꯑꯁꯤꯅꯆꯤꯡꯕꯁꯤꯡ ꯑꯁꯤꯅꯤ꯫ ꯍꯥꯟꯅꯒꯤ ꯔꯤꯁꯔꯆꯅ ꯎꯠꯂꯤ ꯃꯗꯨꯗꯤ ꯁꯣꯁꯤꯌꯦꯜ ꯁꯄꯣꯔꯠꯅ ꯃꯤꯑꯣꯏꯕꯕꯨ ꯄꯨꯟꯁꯤꯒꯤ ꯁ꯭ꯇ꯭ꯔꯦꯁꯁꯤꯡ ꯆꯥꯡ ꯍꯟꯊꯍꯟꯕꯗ ꯃꯇꯦꯡ ꯄꯥꯡꯏ ꯑꯃꯗꯤ ꯀꯥꯔꯗꯤꯑꯣꯚꯥꯁꯀꯨꯂꯔ, ꯏꯟꯗꯣꯀ꯭ꯔꯥꯏꯟ ꯑꯃꯁꯨꯡ ꯏꯝꯃ꯭ꯌꯨꯟ ꯁꯤꯁꯇꯦꯝꯁꯤꯡꯗ ꯀꯥꯟꯅꯕ ꯏꯐꯦꯛ ꯑꯃ ꯄꯤ꯫ ꯃꯁꯤꯗꯁꯨ ꯅꯠꯇꯅ, ꯑꯅꯥꯕꯁꯤꯡ ꯈꯨꯗꯝ ꯑꯣꯏꯅ ꯑꯣꯁꯇꯤꯑꯣꯑꯥꯔꯊ꯭ꯔꯥꯏꯇꯤꯁ, ꯑꯁꯃꯥ ꯑꯃꯁꯨꯡ ꯗꯥꯏꯕꯤꯇꯤꯁꯀꯨꯝꯕꯒ ꯂꯣꯏꯅꯅ ꯍꯤꯡꯂꯤꯕ ꯃꯤꯑꯣꯏꯁꯤꯡꯒꯤ ꯄꯨꯟꯁꯤꯒꯤ ꯀ꯭ꯋꯥꯂꯤꯇꯤꯗ ꯁꯣꯁꯤꯌꯦꯜ ꯁꯄꯣꯔꯠꯀꯤ ꯄꯣꯖꯤꯇꯤꯚ ꯏꯐꯦꯛ ꯑꯃ ꯂꯩꯔꯝꯕ ꯌꯥꯏ ꯍꯥꯏꯅ ꯃꯃꯥꯡꯒꯤ ꯔꯤꯁꯔꯆꯅ ꯎꯠꯂꯤ꯫ ꯍꯟꯗꯛꯀꯤ ꯑꯅꯧꯕ ꯑꯣꯕꯖꯔꯕꯦꯁꯅꯦꯜ ꯁ꯭ꯇꯗꯤ ꯑꯗꯨꯒꯤꯗꯃꯛ ꯗꯥꯛꯇꯔ ꯃꯥꯔꯇꯤꯟ ꯑꯃꯁꯨꯡ ꯃꯍꯥꯛꯀꯤ ꯀꯥꯡꯕꯨꯅ USꯇ ꯂꯩꯕ ꯃꯁꯥꯒꯤ ꯆꯍꯤ 18 ꯑꯃꯁꯨꯡ ꯃꯁꯤꯒꯤ ꯃꯊꯛꯁꯤꯡꯗ ꯂꯩꯕ ꯑꯣꯟꯂꯥꯏꯟ ꯁꯔꯚꯦ ꯑꯃꯗ ꯁꯔꯨꯛ ꯌꯥꯔꯛꯈꯤꯕ ꯗꯣꯒ ꯑꯣꯅꯔ, ꯍꯥꯏꯕꯗꯤ ꯍꯨꯏ ꯂꯣꯏꯔꯤꯕ ꯍꯨꯏꯕꯨ 768 ꯑꯃꯁꯨꯡ ꯄꯣꯇꯦꯟꯁꯤꯌꯦꯜ ꯗꯣꯒ ꯑꯣꯅꯔ, ꯍꯥꯏꯕꯗꯤ ꯁ꯭ꯇꯗꯤ ꯑꯗꯨ ꯇꯧꯕ ꯃꯇꯝꯗ ꯍꯨꯏ ꯂꯣꯏꯗ꯭ꯔꯒꯁꯨ ꯇꯨꯡꯗ ꯍꯨꯏ ꯂꯣꯏꯅꯤꯡꯕꯒꯤ ꯑꯄꯥꯝꯕ ꯐꯥꯎꯕ ꯃꯤꯑꯣꯏ 767ꯇꯒꯤ ꯗꯦꯇꯥ ꯁꯤꯖꯤꯟꯅꯈꯤ꯫ ꯔꯤꯁꯔꯆꯔꯁꯤꯡ ꯑꯗꯨꯅ ꯄꯣꯇꯦꯟꯁꯤꯌꯦꯜ ꯗꯣꯒ ꯑꯣꯅꯔ ꯍꯥꯏꯔꯤꯕ ꯑꯁꯤꯕꯨ ꯁ꯭ꯇꯗꯤ ꯑꯗꯨ ꯆꯠꯊꯔꯤꯉꯩ ꯃꯅꯨꯡ ꯑꯗꯨꯗ ꯍꯨꯏꯗꯤ ꯂꯣꯏꯗꯕ, ꯑꯗꯨꯕꯨ ꯍꯌꯦꯡ ꯇꯨꯡꯗ ꯍꯨꯏ ꯂꯣꯏꯅꯤꯡꯕꯒꯤ ꯑꯀꯟꯕ ꯏꯊꯤꯜ ꯑꯃ ꯐꯥꯎꯕ ꯃꯤꯑꯣꯏꯁꯤꯡꯗꯨꯕꯨꯅꯤ ꯍꯥꯏꯅ ꯃꯁꯛ ꯇꯥꯛꯂꯤ꯫ ꯍꯥꯏꯔꯤꯕ ꯃꯤꯑꯣꯏ ꯀꯥꯡꯂꯨꯞ ꯑꯁꯤꯅ ꯀꯟꯇ꯭ꯔꯣꯜ ꯒ꯭ꯔꯨꯞ ꯑꯣꯏꯍꯟꯈꯤ꯫ ꯑꯣꯟꯂꯥꯏꯟ ꯁꯔꯚꯦꯗꯨꯗ ꯁꯔꯨꯛ ꯌꯥꯔꯛꯈꯤꯕ ꯃꯁꯥꯒꯤ ꯍꯨꯏ ꯁꯔꯚꯤꯁꯇ ꯂꯩꯕ ꯅꯠꯇ꯭ꯔꯒ ꯊꯦꯔꯥꯄꯤ ꯑꯦꯅꯤꯃꯦꯜ ꯑꯣꯏꯕ ꯍꯨꯏꯕꯨꯁꯤꯡꯕꯨꯗꯤ ꯔꯤꯁꯔꯆꯔꯁꯤꯡꯒꯤ ꯇꯤꯝ ꯑꯗꯨꯅ ꯁ꯭ꯇꯗꯤ ꯑꯗꯨꯗ ꯌꯥꯎꯍꯟꯈꯤꯗꯦ꯫ ꯁ꯭ꯇꯗꯤ ꯁꯔꯚꯦ ꯑꯗꯨꯗ ꯇꯣꯉꯥꯟ ꯇꯣꯉꯥꯟꯕ ꯗꯦꯃꯣꯒ꯭ꯔꯥꯐꯤꯛ ꯀꯣꯏꯁꯟꯁꯤꯡ, ꯂꯣꯏꯅꯅ ꯔꯦꯁꯄꯣꯟꯗꯦꯟꯠꯁꯤꯡ ꯑꯗꯨꯅ ꯂꯣꯏꯔꯤꯕ ꯍꯨꯏꯁꯤꯡ ꯑꯗꯨꯒꯤ ꯃꯔꯝꯗ ꯍꯪꯕ ꯋꯥꯍꯪ ꯀꯌꯥ ꯑꯃꯁꯨ ꯌꯥꯎꯈꯤ꯫ ꯗꯣꯛꯇꯔ ꯃꯥꯔꯇꯤꯟꯅ ꯍꯥꯏꯈꯤ, ꯈ꯭ꯋꯥꯏ ꯃꯤꯌꯥꯝꯒꯨꯝꯅ ꯗꯣꯒ ꯑꯣꯅꯔꯁꯤꯡ ꯑꯃꯁꯨꯡ ꯄꯣꯇꯦꯟꯁꯤꯌꯦꯜ ꯗꯣꯒ ꯑꯣꯅꯔꯁꯤꯡꯕꯨꯁꯨ ꯄꯦꯟꯗꯦꯃꯤꯛ ꯑꯁꯤꯅ ꯁꯣꯛꯍꯟꯈꯤ꯫ ꯑꯄꯨꯟꯕꯒꯤ ꯑꯣꯏꯅ ꯑꯩꯈꯣꯏꯒꯤ ꯔꯦꯁꯄꯣꯟꯗꯦꯟꯠꯁꯤꯡ ꯑꯗꯨꯒꯤ ꯆꯥꯗ 33ꯅ ꯃꯈꯣꯏꯒꯤ ꯍꯛꯁꯦꯜꯗ ꯄꯦꯟꯗꯦꯃꯤꯛꯅ ꯈꯖꯤꯛꯇꯪꯗꯒꯤꯅ ꯌꯥꯝꯅ ꯀꯥ ꯍꯦꯟꯅ ꯁꯣꯛꯍꯟꯈꯤ ꯍꯥꯏꯔꯤ꯫ ꯆꯥꯗ 45ꯅ ꯃꯈꯣꯏꯒꯤ ꯁꯦꯜ ꯊꯨꯝꯒꯤ ꯐꯤꯕꯝꯕꯨ ꯈꯖꯤꯛꯇꯪꯗꯒꯤꯅ ꯌꯥꯝꯅ ꯀꯥ ꯍꯦꯟꯅ ꯁꯣꯛꯍꯟꯈꯤ ꯍꯥꯏꯈꯤ꯫ ꯆꯥꯗ 67ꯅ ꯃꯈꯣꯏꯒꯤ ꯏꯃꯣꯁꯟꯕꯨ ꯈꯖꯤꯛꯇꯪꯗꯒꯤꯅ ꯀꯥ ꯍꯦꯟꯕ ꯆꯥꯡ ꯐꯥꯎꯕ ꯁꯣꯛꯍꯟꯈꯤ ꯍꯥꯏꯅ ꯐꯣꯡꯗꯣꯛꯈꯤ꯫ ꯑꯗꯨꯒ ꯆꯥꯗ 72ꯅ ꯃꯈꯣꯏꯒꯤ ꯄꯨꯟꯁꯤ ꯃꯔꯦꯜꯒꯤ ꯐꯤꯕꯝꯕꯨ ꯈꯖꯤꯛꯇꯪꯗꯒꯤꯅ ꯌꯥꯝꯅ ꯀꯥ ꯍꯦꯟꯕ ꯆꯥꯡ ꯐꯥꯎꯕ ꯁꯣꯛꯍꯟꯈꯤ ꯍꯥꯏꯅꯁꯨ ꯗꯣꯛꯇꯔ ꯃꯥꯔꯇꯤꯟꯅ ꯃꯈꯥ ꯇꯥꯅ ꯐꯣꯡꯗꯣꯛꯈꯤ꯫ ꯃꯁꯤꯒꯤꯁꯨ ꯃꯊꯛꯇ, ꯔꯤꯁꯔꯆꯔꯁꯤꯡ ꯑꯗꯨꯅ ꯄꯥꯔꯇꯤꯁꯤꯄꯦꯟꯠꯀꯤ ꯔꯦꯁꯄꯣꯟꯁꯁꯤꯡ ꯑꯗꯨꯕꯨ ꯇꯣꯉꯥꯟ ꯇꯣꯉꯥꯟꯕ ꯁꯥꯏꯀꯣꯃꯦꯇ꯭ꯔꯤꯛ ꯁ꯭ꯀꯦꯜ ꯇꯔꯨꯛ ꯁꯤꯖꯤꯟꯅꯗꯨꯅ ꯏꯚꯥꯂꯨꯑꯦꯠ ꯇꯧꯈꯤ꯫ ꯁ꯭ꯀꯦꯜꯁꯤꯡ ꯑꯗꯨꯗꯤ, ꯑꯍꯥꯟꯕꯗ ꯄꯦꯠ ꯑꯦꯇꯤꯆꯨꯗ ꯁ꯭ꯀꯦꯜ꯫ ꯁ꯭ꯀꯦꯜ ꯑꯁꯤꯅ ꯃꯈꯣꯏꯒꯤ ꯍꯨꯏ ꯑꯗꯨꯗ ꯂꯩꯕ ꯄꯣꯖꯤꯇꯤꯕꯤꯇꯤ ꯑꯗꯨ ꯑꯣꯜꯂꯤ꯫ ꯑꯅꯤꯁꯨꯕꯗ, ꯃꯤꯂꯔ ꯔꯥꯗꯥ ꯀꯃꯤꯠꯃꯦꯟꯠ ꯇꯨ ꯄꯦꯠ ꯁ꯭ꯀꯦꯜ꯫ ꯍꯨꯏ ꯂꯣꯏꯔꯤꯕ ꯃꯤꯑꯣꯏ ꯑꯃꯅ ꯄꯦꯠ ꯑꯃꯗ ꯃꯇꯝ, ꯏꯅꯔꯖꯤ ꯑꯃꯁꯨꯡ ꯔꯤꯁꯣꯔꯁ ꯀꯌꯥꯃꯨꯛ ꯌꯥꯝꯅ ꯄꯤꯅꯕ ꯈꯟꯕꯒꯦ ꯍꯥꯏꯕꯗꯨ ꯁ꯭ꯀꯦꯜ ꯑꯁꯤꯅ ꯑꯦꯁꯇꯤꯃꯦꯠ ꯇꯧꯏ꯫ ꯑꯍꯨꯝꯁꯨꯕꯗ, Multi Dimensional Scale of Perceived Social Support꯫ ꯃꯤꯑꯣꯏ ꯑꯃꯅ ꯁꯣꯁꯤꯌꯦꯜ ꯁꯄꯣꯔꯠ ꯀꯌꯥꯝ ꯐꯪꯏ ꯍꯥꯏꯅ ꯐꯥꯎꯕꯒꯦ ꯍꯥꯏꯕꯗꯨ ꯈꯪꯗꯣꯛꯅꯕ ꯔꯤꯁꯔꯆꯔꯁꯤꯡꯅ ꯁ꯭ꯀꯦꯜ ꯑꯁꯤꯕꯨ ꯁꯤꯖꯤꯟꯅꯩ꯫ ꯃꯔꯤꯁꯨꯕꯗ, Center for Epidemiologic Study Depression Scale Revised꯫ ꯃꯤꯑꯣꯏ ꯑꯃꯅ ꯗꯤꯄ꯭ꯔꯦꯁꯟ ꯂꯩꯔꯛꯅꯕꯒꯤ ꯀ꯭ꯔꯥꯏꯇꯦꯔꯤꯌꯥ ꯑꯗꯨ ꯌꯧꯍꯟꯅꯕ ꯐꯤꯕꯝꯁꯤꯡꯕꯨ ꯁ꯭ꯀꯦꯜ ꯑꯁꯤꯅ ꯌꯦꯡꯁꯤꯜꯂꯤ꯫ ꯃꯉꯥꯁꯨꯕꯗ, ꯖꯦꯅꯔꯦꯂꯥꯏꯖ ꯑꯦꯟꯖꯥꯏꯇꯤ ꯗꯤꯁꯑꯣꯔꯗꯔ ꯁ꯭ꯀꯦꯜ꯫ ꯔꯤꯁꯔꯆꯔꯁꯤꯡꯅ ꯁ꯭ꯀꯦꯜ ꯑꯁꯤꯕꯨ ꯑꯦꯟꯖꯥꯏꯇꯤ ꯆꯥꯡ ꯑꯣꯟꯅꯕ ꯁꯤꯖꯤꯟꯅꯩ꯫ ꯇꯔꯨꯛꯁꯨꯕꯗ, ꯑꯣꯛꯁꯐꯣꯔꯗ ꯍꯦꯄꯤꯅꯦꯁ ꯀ꯭ꯋꯦꯁꯆꯅꯦꯌꯔ꯫ ꯃꯁꯤ ꯃꯤꯑꯣꯏ ꯑꯃꯒꯤ ꯍꯔꯥꯎ ꯅꯨꯡꯉꯥꯏꯕꯕꯨ ꯆꯥꯡ ꯑꯣꯟꯅꯕ ꯇꯦꯛꯅꯤꯛ ꯑꯃꯅꯤ꯫ ꯔꯤꯖꯜꯠꯁꯤꯡ ꯇꯦꯕꯨꯂꯦꯠ ꯇꯧꯗꯨꯅ ꯗꯥꯛꯇꯔ ꯃꯥꯔꯇꯤꯟꯅ ꯍꯥꯏꯈꯤ ꯃꯗꯨꯗꯤ ꯄꯣꯇꯦꯟꯁꯤꯌꯦꯜ ꯗꯣꯒ ꯑꯣꯅꯔꯁꯤꯡꯗꯒꯤ ꯆꯥꯡꯗꯝꯅꯕꯗ ꯗꯣꯒ ꯑꯣꯅꯔꯁꯤꯡꯅ ꯁꯣꯁꯤꯌꯦꯜ ꯁꯄꯣꯔꯠ ꯍꯦꯟꯅ ꯁꯤꯡꯊꯥꯅꯤꯡꯉꯥꯏ ꯑꯣꯏꯕ ꯆꯥꯡꯗ ꯐꯪꯕꯒꯤ ꯔꯤꯄꯣꯔꯠ ꯇꯧꯈꯤꯕ ꯃꯈꯣꯏꯒꯤ ꯇꯤꯝꯅ ꯊꯦꯡꯅꯈꯤ꯫ ꯄꯣꯇꯦꯟꯁꯤꯌꯦꯜ ꯗꯣꯒ ꯑꯣꯅꯔꯁꯤꯡꯗꯒꯤ ꯗꯣꯒ ꯑꯣꯅꯔꯁꯤꯡꯅ ꯗꯤꯄ꯭ꯔꯦꯁꯟ ꯁ꯭ꯀꯣꯔꯁꯨ ꯍꯦꯟꯅ ꯁꯤꯡꯊꯥꯅꯤꯡꯉꯥꯏ ꯑꯣꯏꯅ ꯅꯦꯝꯕ ꯊꯦꯡꯅꯈꯤ꯫ ꯑꯗꯨꯕꯨ ꯍꯥꯏꯔꯤꯕ ꯃꯤꯑꯣꯏ ꯀꯥꯡꯂꯨꯞ ꯑꯅꯤꯃꯛ ꯑꯁꯤꯒꯤ ꯑꯦꯟꯖꯥꯏꯇꯤ ꯑꯃꯁꯨꯡ ꯍꯦꯄꯤꯅꯦꯁ ꯁ꯭ꯀꯣꯔꯁꯤꯡꯗꯤ ꯆꯞ ꯃꯥꯟꯅꯅ ꯂꯩꯈꯤ꯫ ꯗꯣꯛꯇꯔ ꯃꯥꯔꯇꯤꯟꯒꯤ ꯃꯇꯨꯡ ꯏꯟꯅ, ꯔꯤꯖꯜꯠꯁꯤꯡ ꯑꯗꯨꯅ ꯎꯠꯂꯤ ꯃꯗꯨꯗꯤ ꯍꯨꯏ ꯂꯣꯏꯕꯅ ꯃꯤꯑꯣꯏꯕꯗ ꯍꯦꯟꯅ ꯃꯄꯥꯡꯒꯜ ꯀꯟꯕ ꯁꯣꯁꯤꯑꯦꯜ ꯁꯄꯣꯔꯠꯀꯤ ꯋꯥꯈꯜ ꯑꯃ ꯄꯤꯔꯝꯕ ꯌꯥꯏ꯫ ꯃꯁꯤꯅ ꯃꯔꯝ ꯑꯣꯏꯔꯒ ꯀꯣꯚꯤꯗ-19 ꯄꯦꯟꯗꯦꯃꯤꯛꯅ ꯄꯤꯕ ꯅꯦꯒꯦꯇꯤꯚ ꯁꯥꯏꯀꯣꯂꯣꯖꯤꯀꯦꯜ ꯏꯐꯦꯛ ꯈꯔꯕꯨ ꯅꯦꯝꯊꯍꯟꯕꯗ ꯃꯇꯦꯡ ꯄꯥꯡꯕ ꯉꯝꯕ ꯌꯥꯏ ꯍꯥꯏꯈꯤ꯫ ꯈꯣꯡ ꯍꯥꯝꯕꯗ ꯁꯪꯕ, ꯃꯁꯤꯒꯤ ꯈꯨꯗꯣꯡꯆꯥꯗꯕꯁꯤꯡ ꯑꯃꯗꯤ ꯃꯁꯤꯕꯨ ꯊꯥꯗꯣꯛꯅꯕꯒꯤ ꯄꯥꯝꯕꯩꯁꯤꯡ꯫ ꯈꯣꯡ ꯍꯥꯝꯕꯗ ꯁꯪꯕ ꯍꯥꯏꯕꯁꯤ ꯑꯩꯈꯣꯏ ꯈꯨꯗꯤꯡꯃꯛꯅ ꯃꯥꯌꯣꯛꯅꯈ꯭ꯔꯕ ꯊꯧꯑꯣꯡ ꯑꯃꯅꯤ꯫ ꯃꯁꯤ ꯃꯔꯛ ꯃꯔꯛ ꯈꯛꯇꯪ ꯇꯧꯕ ꯑꯣꯏꯔꯒꯗꯤ ꯊꯣꯏꯗꯣꯛꯅ ꯅꯨꯡꯁꯥ ꯊꯤꯅꯤꯡꯉꯥꯏ ꯑꯣꯏꯗꯦ꯫ ꯑꯗꯨꯕꯨ ꯊꯧꯑꯣꯡ ꯑꯁꯤ ꯆꯥꯡ ꯅꯥꯏꯅ ꯇꯧꯔꯒꯗꯤ ꯃꯁꯤꯗꯒꯤ ꯅꯥꯟꯊꯣꯛꯅꯕ ꯄꯥꯝꯕꯩ ꯑꯃ ꯊꯤꯕ ꯃꯊꯧ ꯇꯥꯕ ꯌꯥꯏ꯫ ꯈꯣꯡ ꯑꯀꯟꯕ ꯍꯥꯝꯕ ꯑꯃꯗꯤ ꯍꯥꯝꯗꯣꯛꯅꯕ ꯍꯣꯠꯅꯕꯗ ꯋꯥꯕ, ꯁꯪꯕ ꯃꯊꯧ ꯇꯥꯕꯒꯤ ꯐꯤꯚꯝ ꯂꯩꯔꯕꯗꯤ ꯃꯗꯨꯅ ꯍꯛꯁꯦꯜꯒꯤ ꯑꯣꯏꯕ ꯈꯨꯗꯣꯡꯆꯥꯗꯕꯁꯤꯡ ꯊꯣꯛꯍꯜꯂꯛꯄ ꯌꯥꯏ꯫ ꯈꯣꯡ ꯍꯥꯝꯕꯗ ꯁꯪꯕꯅ ꯊꯣꯛꯍꯟꯕ ꯍꯛꯁꯦꯜꯒꯤ ꯈꯨꯗꯣꯡꯆꯥꯗꯕꯁꯤꯡ ꯑꯃꯗꯤ ꯃꯁꯤꯗꯒꯤ ꯅꯥꯟꯊꯣꯛꯅꯕ ꯄꯥꯝꯕꯩꯁꯤꯡ, ꯂꯣꯏꯅꯅ ꯀꯔꯝꯕ ꯇꯥꯡꯀꯛꯇ ꯗꯣꯛꯇꯔꯗ ꯇꯥꯟꯅꯒꯗꯒꯦ ꯍꯥꯏꯕꯒꯤ ꯃꯇꯥꯡꯗ ꯈꯪꯃꯤꯟꯅꯁꯤ꯫ ꯈꯣꯡ ꯍꯥꯝꯕ ꯈꯨꯗꯤꯡꯒꯤ ꯁꯪꯕꯅ ꯍꯛꯁꯦꯜꯒꯤ ꯑꯣꯏꯕ ꯈꯨꯗꯣꯡꯆꯥꯗꯕ ꯀꯌꯥ ꯊꯣꯛꯍꯜꯂꯤ꯫ ꯃꯈꯣꯏꯁꯤꯡ ꯑꯗꯨꯒꯤ ꯃꯅꯨꯡꯗ ꯈꯔ ꯈꯪꯃꯤꯟꯅꯁꯤ꯫ ꯑꯍꯥꯟꯕꯗ ꯍꯦꯃꯣꯔꯣꯏꯗ, ꯂꯣꯋꯔ ꯔꯦꯛꯇꯝ ꯑꯃꯁꯨꯡ ꯑꯃꯥꯡꯊꯣꯡꯗ ꯂꯩꯕ ꯚꯦꯟꯁꯤꯡꯗ ꯄꯣꯝꯈꯠꯄ ꯑꯁꯤꯅ ꯅꯥꯕ ꯁꯥꯕ ꯑꯃꯗꯤ ꯍꯥꯀꯠꯆꯕ ꯐꯥꯎꯍꯟꯕ ꯌꯥꯏ꯫ ꯍꯦꯃꯣꯔꯣꯏꯗꯁꯤꯡꯅ ꯊꯣꯛꯍꯟꯕ ꯅꯨꯡꯉꯥꯏꯇꯕ ꯑꯁꯤ ꯀꯣꯛꯅꯅꯕꯒꯤꯗꯃꯛ ꯂꯨꯝꯕꯨ ꯂꯨꯝꯕꯨ ꯁꯥꯕ ꯏꯁꯤꯡꯗ ꯅꯣꯡꯃꯒꯤ ꯃꯤꯅꯤꯠ 10-10 ꯂꯨꯞꯂꯒ ꯌꯦꯡꯕ ꯌꯥꯏ꯫ ꯑꯅꯤꯁꯨꯕꯗ ꯑꯦꯅꯜ ꯐꯤꯁꯔ, ꯑꯃꯥꯡꯊꯣꯡꯒꯤ ꯂꯥꯏꯅꯤꯡꯗ ꯇꯠꯄꯅ ꯈꯣꯡ ꯍꯥꯝꯂꯤꯉꯩ ꯃꯅꯨꯡ ꯑꯃꯗꯤ ꯂꯣꯏꯔꯕ ꯃꯇꯨꯡꯗ ꯅꯥꯕ ꯑꯃꯗꯤ ꯏ ꯊꯣꯛꯄꯅ ꯇꯧꯍꯟꯕ ꯌꯥꯏ꯫ ꯑꯦꯅꯜ ꯐꯤꯁꯔꯁꯤꯡ ꯑꯁꯤ ꯃꯍꯧꯁꯥꯅ ꯑꯔꯨꯕ ꯐꯤꯚꯝ ꯑꯣꯏꯒꯟꯗꯦ ꯑꯃꯗꯤ ꯑꯅꯝꯕꯅ ꯆꯌꯣꯜ 4ꯗꯒꯤ 6 ꯐꯥꯎꯕ ꯃꯊꯟꯇ ꯑꯣꯏꯁꯤꯟꯖꯈꯤ꯫ ꯇꯣꯄꯤꯀꯦꯜ ꯄꯦꯟ ꯔꯤꯂꯤꯚꯔꯁꯤꯡ ꯑꯃꯁꯨꯡ ꯑꯃꯥꯡꯕ ꯊꯣꯠꯇꯣꯛꯍꯟꯅꯕ ꯍꯤꯗꯥꯛ ꯁꯤꯖꯤꯟꯅꯕꯅ ꯑꯣꯏꯁꯤꯟꯕꯗ ꯃꯇꯦꯡ ꯄꯥꯡꯁꯤꯜꯂꯤ ꯑꯃꯗꯤ ꯅꯨꯡꯉꯥꯏꯇꯕ ꯐꯥꯎꯕ ꯍꯟꯊꯍꯜꯂꯤ꯫ ꯑꯍꯨꯝꯁꯨꯕꯗ ꯍꯥꯏꯇꯦꯜ ꯍꯔꯅꯤꯌꯥ, ꯆꯈꯥꯎꯒꯤ ꯃꯊꯛ ꯊꯪꯕ ꯁꯔꯨꯛ ꯑꯗꯨ ꯗꯥꯏꯐ꯭ꯔꯝꯒꯤ ꯑꯍꯣꯕꯗ ꯆꯪꯁꯤꯜꯂꯛꯄꯗꯨꯕꯨ ꯍꯩꯇꯦꯜ ꯍꯥꯏꯅ ꯀꯧꯏ꯫ ꯍꯤꯑꯦꯇꯜ ꯍꯔꯅꯤꯌꯥꯒꯤ ꯀꯦꯁ ꯑꯌꯥꯝꯕꯅ ꯇ꯭ꯔꯤꯠꯃꯦꯟꯠ ꯃꯊꯧ ꯇꯥꯗꯦ, ꯑꯗꯨꯕꯨ ꯑꯆꯧꯕ ꯍꯔꯅꯤꯌꯥꯁꯤꯡꯅ ꯆꯈꯥꯎꯒꯤ ꯑꯦꯁꯤꯗ ꯑꯃꯗꯤ ꯆꯥꯁꯤꯟꯈꯤꯕ ꯆꯤꯟꯖꯥꯛ ꯐꯥꯎꯕ ꯆꯈꯥꯎꯒꯤ ꯃꯊꯛ ꯊꯪꯕ ꯁꯔꯨꯛꯇ ꯄꯟꯍꯟꯗꯨꯅ ꯊꯝꯕ, ꯅꯤꯡꯊꯤꯅ ꯇꯨꯝꯕꯗ ꯊꯤꯟꯊꯍꯟꯕ ꯑꯃꯗꯤ ꯑꯦꯁꯤꯗ ꯔꯤꯐ꯭ꯂꯛꯁꯀꯤ ꯔꯤꯁꯛꯁꯨ ꯍꯦꯟꯒꯠꯍꯟꯕ ꯌꯥꯏ꯫ ꯃꯔꯤꯁꯨꯕꯗ, ꯔꯦꯛꯇꯜ ꯄ꯭ꯔꯣꯂꯦꯞꯁ꯫ ꯑꯃꯥꯡ ꯊꯣꯡꯒꯤ ꯑꯍꯣꯕ ꯃꯈꯨꯜꯗꯒꯤ ꯏꯟꯇꯦꯁꯇꯤꯅꯦꯜ ꯂꯥꯏꯅꯤꯡꯒꯤ ꯑꯄꯤꯛꯄ ꯃꯆꯦꯠ ꯑꯃ ꯃꯄꯥꯟ ꯊꯣꯛꯂꯛꯂꯕꯗꯤ ꯃꯗꯨꯕꯨ ꯔꯦꯛꯇꯜ ꯄ꯭ꯔꯣꯂꯦꯞꯁ ꯀꯧꯏ꯫ ꯃꯈꯣꯏ ꯑꯁꯤ ꯃꯥꯏꯜꯗ ꯑꯣꯏꯕꯗꯒꯤ ꯁꯤꯚꯤꯌꯔ ꯑꯣꯏꯕ ꯐꯥꯎꯕ ꯌꯥꯎꯏ ꯑꯃꯗꯤ ꯄꯨꯝꯅꯃꯛ ꯃꯦꯗꯤꯀꯦꯜ ꯇ꯭ꯔꯤꯠꯃꯦꯟꯠ ꯃꯊꯧ ꯇꯥꯏ꯫ ꯀꯔꯤꯒꯨꯝꯕ ꯏꯁꯥꯒꯤ ꯑꯃꯥꯡ ꯊꯣꯡꯗ ꯉꯥꯡꯁꯪ ꯉꯥꯡꯅ ꯄꯣꯝꯊꯣꯛꯄ ꯎꯔꯕ ꯅꯠꯇ꯭ꯔꯒ ꯐꯥꯎꯔꯕꯗꯤ ꯗꯣꯛꯇꯔꯗ ꯌꯦꯡꯊꯣꯛꯀꯗꯕꯅꯤ꯫ ꯍꯥꯏꯔꯤꯕ ꯍꯦꯜꯊ ꯀꯝꯄ꯭ꯂꯤꯀꯦꯁꯟꯁꯤꯡ ꯑꯃꯗꯤ ꯁꯤꯝꯇꯝꯁꯤꯡ ꯑꯁꯤꯕꯨ ꯌꯦꯡꯁꯤꯟꯕ ꯍꯥꯏꯕꯁꯤꯗꯤ ꯃꯥꯌꯣꯛꯅꯔꯤꯕ ꯈꯨꯗꯣꯡꯆꯥꯗꯕ ꯑꯗꯨꯒꯤ ꯁꯨꯞꯅꯇꯒꯤ ꯁꯔꯨꯛ ꯑꯃꯈꯛꯇꯪꯅꯤ꯫ ꯈꯨꯗꯣꯡꯆꯥꯗꯕ ꯑꯁꯤ ꯈ꯭ꯋꯥꯏꯗꯒꯤ ꯃꯔꯨ ꯑꯣꯏꯔꯤꯕ ꯋꯥꯐꯝ ꯑꯗꯨꯗ ꯂꯥꯛꯄ ꯃꯊꯧ ꯇꯥꯔꯤ, ꯃꯗꯨꯗꯤ ꯈꯣꯡ ꯍꯥꯝꯕꯗ ꯁꯪꯕ ꯃꯊꯧ ꯇꯥꯍꯜꯂꯛꯂꯤꯕ ꯑꯁꯤ ꯀꯔꯤꯅꯅꯣ ꯍꯥꯏꯕ ꯑꯁꯤꯅꯤ꯫ ꯈꯣꯡ ꯍꯥꯝꯕꯗ ꯁꯪꯕ ꯃꯊꯧ ꯇꯥꯔꯤꯕ ꯑꯁꯤ ꯀꯔꯤꯅ ꯊꯣꯛꯍꯜꯂꯤꯕꯅꯣ? ꯈꯣꯡ ꯍꯥꯝꯕ ꯃꯇꯝꯗ ꯁꯪꯗ꯭ꯔꯒꯗꯤ ꯌꯥꯗꯕꯒꯤ ꯐꯤꯕꯝ ꯂꯩꯔꯕꯗꯤ ꯃꯗꯨ ꯀꯔꯤꯒꯤꯅꯣ ꯍꯥꯏꯕ ꯈꯪꯗꯣꯛꯅꯕ ꯗꯣꯛꯇꯔꯗ ꯌꯦꯡꯊꯣꯛꯅꯕ ꯍꯣꯠꯅꯒꯗꯕꯅꯤ꯫ ꯈꯨꯗꯣꯡꯆꯥꯗꯕꯁꯤꯡ ꯑꯁꯤ ꯊꯣꯛꯍꯜꯂꯤꯕ ꯃꯍꯧꯁꯥꯒꯤ ꯑꯣꯏꯕ ꯃꯔꯝꯁꯤꯡꯒꯤ ꯃꯅꯨꯡꯗ ꯈꯔꯁꯨ ꯂꯩꯔꯤ, ꯃꯗꯨꯗꯤ ꯑꯍꯥꯟꯕꯗ ꯑꯀꯟꯕ ꯑꯃꯥꯡꯕ꯫ ꯈꯣꯡ ꯑꯀꯟꯕ ꯍꯥꯝꯕ ꯍꯥꯏꯕꯁꯤ ꯃꯤꯄꯨꯝ ꯈꯨꯗꯤꯡꯃꯛꯇ ꯃꯔꯛ ꯃꯔꯛꯇ ꯑꯗꯨꯃꯛ ꯊꯦꯡꯅꯕ ꯌꯥꯏ꯫ ꯀꯔꯤꯒꯨꯝꯕ ꯈꯣꯡ ꯍꯥꯝꯕ ꯈꯨꯗꯤꯡꯒꯤ ꯑꯀꯟꯕ ꯍꯥꯝꯂꯕ ꯑꯃꯗꯤ ꯍꯥꯝꯅꯕ ꯍꯣꯠꯅꯕꯗ ꯋꯥꯔꯕ, ꯑꯗꯨ ꯑꯣꯏꯔꯒꯗꯤ ꯏꯁꯥꯅ ꯆꯥꯔꯤꯕ ꯗꯥꯏꯠꯇ ꯃꯍꯤ ꯃꯅꯥꯏ ꯑꯃꯁꯨꯡ ꯃꯁꯤꯡꯒꯤ ꯁꯔꯨꯛ ꯃꯇꯤꯛ ꯆꯥꯅ ꯌꯥꯎꯗꯕꯒꯤ ꯑꯣꯏꯔꯝꯕ ꯌꯥꯏ꯫ ꯑꯀꯛꯅꯕ ꯍꯤꯗꯥꯛ ꯂꯥꯡꯊꯛꯁꯤꯡ, ꯈꯨꯗꯝ ꯑꯣꯏꯅ ꯑꯥꯏꯔꯟ ꯁꯄ꯭ꯂꯤꯃꯦꯟꯠꯁꯤꯡ ꯅꯠꯇ꯭ꯔꯒ ꯅꯥꯔꯀꯣꯇꯤꯛꯁꯤꯡꯅꯁꯨ ꯈꯣꯡ ꯑꯀꯟꯕ ꯍꯥꯝꯕꯒꯤ ꯃꯔꯝ ꯑꯣꯏꯕꯁꯨ ꯌꯥꯏ꯫ ꯑꯅꯤꯁꯨꯕꯗ, ꯀꯟꯁꯇꯤꯄꯦꯁꯟ꯫ ꯆꯌꯣꯜ ꯑꯃꯗ ꯈꯣꯡ ꯑꯍꯨꯝꯂꯛꯇꯒꯤ ꯇꯥꯊꯗꯅ ꯍꯥꯝꯂꯕꯗꯤ ꯅꯠꯇ꯭ꯔꯒ ꯈꯣꯡ ꯍꯥꯝꯕ ꯅꯨꯡꯉꯥꯏꯇꯕꯒꯤ ꯊꯧꯑꯣꯡ ꯆꯌꯣꯜ ꯀꯌꯥ ꯃꯥꯌꯣꯛꯅꯔꯕꯗꯤ ꯍꯥꯏꯔꯤꯕ ꯀꯟꯁꯇꯤꯄꯦꯁꯟ ꯑꯁꯤ ꯂꯩꯔꯝꯕ ꯌꯥꯏ꯫ ꯈꯣꯡ ꯍꯥꯝꯕꯗ ꯁꯪꯕꯒꯤ ꯊꯧꯑꯣꯡ ꯊꯣꯛꯍꯟꯕ ꯑꯇꯣꯞꯄ ꯃꯔꯝꯁꯤꯡꯒꯤ ꯃꯅꯨꯡꯗ ꯑꯍꯥꯟꯕꯗ ꯏꯔꯤꯇꯦꯕꯜ ꯕꯥꯋꯦꯜ ꯁꯤꯟꯗ꯭ꯔꯣꯝ, ꯂꯥꯔꯖ ꯏꯟꯇꯦꯁꯇꯥꯏꯟꯒꯤ ꯗꯤꯁꯑꯣꯔꯗꯔ ꯑꯃ, ꯑꯅꯤꯁꯨꯕꯗ, ꯁꯦꯂꯤꯌꯥꯛ ꯗꯤꯖꯤꯖ, ꯒ꯭ꯂꯨꯇꯤꯟ ꯆꯥꯕꯅ ꯁ꯭ꯃꯣꯜ ꯏꯟꯇꯦꯁꯇꯥꯏꯟꯗ ꯊꯣꯛꯍꯟꯕ ꯏꯝꯃ꯭ꯌꯨꯟ ꯔꯦꯁꯄꯣꯟꯁ ꯑꯃ꯫ ꯑꯍꯨꯝꯁꯨꯕꯗ, ꯃꯜꯇꯤꯄꯜ ꯁ꯭ꯀ꯭ꯂꯦꯔꯣꯁꯤꯁ, ꯁꯦꯟꯇ꯭ꯔꯦꯜ ꯅꯔꯚꯁ ꯁꯤꯁꯇꯦꯝꯒꯤ ꯂꯥꯏꯅꯥ ꯑꯃ꯫ ꯃꯔꯤꯁꯨꯕꯗ, Parkinson disease, progressive nervous system disorder ꯑꯃ꯫ ꯃꯉꯥꯁꯨꯕꯗ, ꯗꯤꯁꯤꯅꯔꯖꯤꯌꯥ, ꯀꯟꯇ꯭ꯔꯦꯛꯁꯟ ꯑꯃꯁꯨꯡ ꯔꯤꯂꯦꯛꯁꯦꯁꯟꯒꯤ ꯀꯣꯑꯣꯔꯗꯤꯅꯦꯁꯟ ꯇꯧꯕ ꯉꯝꯗ꯭ꯔꯕ ꯄꯦꯜꯚꯤꯛ ꯃꯁꯜꯁꯤꯡ꯫ ꯇꯔꯨꯛꯁꯨꯕꯗ, ꯀ꯭ꯔꯣꯟ ꯗꯤꯖꯤꯖ, ꯗꯥꯏꯖꯦꯁꯇꯤꯚ ꯇ꯭ꯔꯦꯛꯀꯤ ꯂꯥꯏꯅꯤꯡꯗ ꯇꯧꯕ ꯏꯟꯐ꯭ꯂꯦꯃꯦꯁꯟ꯫ ꯇꯔꯦꯠꯁꯨꯕꯗ, ꯑꯜꯁꯔꯦꯇꯤꯚ ꯀꯣꯂꯥꯏꯇꯤꯁ, ꯂꯥꯔꯖ ꯏꯟꯇꯦꯁꯇꯥꯏꯟ ꯑꯃꯁꯨꯡ ꯔꯦꯛꯇꯝꯒꯤ ꯂꯥꯏꯅꯤꯡꯗ ꯇꯠꯄ ꯑꯃꯁꯨꯡ ꯏꯟꯐ꯭ꯂꯦꯃꯦꯁꯟ ꯇꯧꯕ ꯑꯁꯤꯅꯆꯤꯡꯕ ꯌꯥꯎꯔꯤ꯫ ꯑꯀꯛꯅꯕ ꯀꯟꯗꯤꯁꯟ ꯑꯃꯁꯨꯡ ꯂꯥꯏꯅꯥ ꯈꯔꯁꯨ ꯍꯛꯆꯥꯡ ꯃꯅꯨꯡꯗ ꯌꯥꯎꯕ ꯃꯍꯤꯒꯤ ꯁꯔꯨꯛꯁꯤꯡꯒꯤ ꯈꯜ ꯆꯥꯅ ꯊꯝꯕꯗ ꯃꯇꯦꯡ ꯄꯥꯡꯕ ꯍꯣꯔꯃꯣꯟꯁꯤꯡꯒꯤ ꯈꯜ ꯀꯥꯏꯍꯟꯗꯨꯅ ꯈꯣꯡ ꯍꯥꯝꯕ ꯅꯨꯡꯉꯥꯏꯇꯕ ꯑꯣꯏꯍꯟꯕ ꯌꯥꯏ꯫ ꯃꯁꯤꯒꯨꯝꯕ ꯀꯟꯗꯤꯁꯟ ꯑꯁꯤꯒꯤ ꯃꯅꯨꯡꯗ ꯑꯍꯥꯟꯕꯗ ꯍꯥꯏꯄꯔꯄꯦꯔꯥꯊꯥꯏꯔꯣꯏꯗꯤꯖꯝ, ꯍꯥꯏꯕꯗꯤ ꯍꯥꯏꯄꯔꯄꯦꯔꯥꯊꯥꯏꯔꯣꯏꯗꯀꯤ ꯒ꯭ꯂꯥꯟ ꯍꯦꯟꯅ ꯑꯦꯛꯇꯤꯚ ꯑꯣꯏꯕ꯫ ꯑꯅꯤꯁꯨꯕꯗ ꯍꯥꯏꯄꯣꯊꯥꯏꯔꯣꯏꯗꯤꯖꯝ, ꯍꯥꯏꯕꯗꯤ ꯊꯥꯏꯔꯣꯏꯗ ꯑꯦꯛꯇꯤꯚ ꯑꯣꯏꯕ ꯋꯥꯠꯄ꯫ ꯑꯍꯨꯝꯁꯨꯕꯗ ꯗꯥꯏꯕꯦꯇꯤꯛꯁ, ꯃꯔꯤꯁꯨꯕꯗ ꯃꯤꯔꯣꯟꯕꯤ ꯑꯁꯤꯅꯆꯤꯡꯕ ꯌꯥꯎꯔꯤ꯫ ꯁꯪꯗꯅ ꯈꯣꯡ ꯍꯥꯝꯕ ꯀꯔꯝꯅ ꯌꯥꯍꯟꯒꯗꯒꯦ? ꯈꯣꯡ ꯍꯥꯝꯕ ꯃꯇꯝꯗ ꯁꯪꯕꯒꯤ ꯊꯧꯑꯣꯡ ꯊꯥꯗꯣꯛꯅꯕꯒꯤꯗꯃꯛ ꯗꯥꯏꯖꯦꯁꯇꯤꯚ ꯇ꯭ꯔꯦꯛ ꯃꯁꯥ ꯐꯍꯟꯕ ꯍꯥꯏꯕꯁꯤ ꯌꯥꯝꯅ ꯃꯔꯨ ꯑꯣꯏ꯫ ꯃꯁꯤꯒꯤꯗꯃꯛ ꯇꯧꯒꯗꯕꯁꯤꯡꯗꯤ, ꯑꯍꯥꯟꯕꯗ ꯏꯁꯤꯡ ꯃꯔꯥꯡ ꯀꯥꯏꯅ ꯊꯛꯄ, ꯑꯅꯤꯁꯨꯕꯗ ꯃꯆꯤ ꯑꯣꯏꯕ ꯃꯆꯜꯁꯤꯡ ꯁꯨꯅ ꯌꯥꯎꯕ ꯗꯥꯏꯠ ꯆꯥꯕ, ꯑꯍꯨꯝꯁꯨꯕꯗ ꯆꯥꯡ ꯅꯥꯏꯅ ꯍꯛꯆꯥꯡ ꯁꯥꯖꯦꯜ ꯇꯧꯕ, ꯃꯔꯤꯁꯨꯕꯗ ꯈꯣꯡ ꯍꯥꯝꯕ ꯅꯨꯡꯉꯥꯏꯅꯕ ꯇꯦꯛꯅꯤꯛꯁꯤꯡ ꯄ꯭ꯔꯦꯛꯇꯤꯁ ꯇꯧꯕ ꯑꯁꯤꯅꯆꯤꯡꯕꯅꯤ꯫ ꯅꯨꯄꯤꯁꯤꯡꯅ ꯅꯣꯡꯃꯒꯤ ꯃꯍꯤꯒꯤ ꯁꯔꯨꯛ ꯀꯞ 111 ꯅꯠꯇ꯭ꯔꯒ 12 ꯔꯣꯝ ꯊꯛꯀꯗꯕꯅꯤ, ꯑꯗꯨꯒ ꯅꯨꯄꯥꯁꯤꯡꯅ ꯅꯣꯡꯃꯒꯤ ꯀꯞ 151 ꯅꯠꯇ꯭ꯔꯒ 152 ꯔꯣꯝ ꯊꯛꯀꯗꯕꯅꯤ꯫ ꯃꯍꯤꯒꯤ ꯁꯔꯨꯛ ꯑꯁꯤ ꯏꯁꯤꯡ, ꯑꯇꯣꯞꯄ ꯊꯛꯅꯕ ꯃꯍꯤ ꯃꯅꯥꯏꯁꯤꯡ ꯑꯃꯗꯤ ꯆꯥꯅꯕ ꯆꯤꯟꯖꯥꯛ, ꯍꯥꯏꯕꯗꯤ ꯅꯣꯡꯃꯒꯤ ꯍꯛꯆꯥꯡꯗ ꯐꯪꯕ ꯃꯍꯤꯒꯤ ꯑꯄꯨꯟꯕ ꯁꯔꯨꯛ ꯆꯥꯗ 20ꯗꯤ ꯆꯤꯟꯖꯥꯛꯇꯒꯤ ꯐꯪꯏ꯫ ꯀꯔꯤꯒꯨꯝꯕ ꯏꯁꯥꯅ ꯊꯛꯄ ꯃꯍꯤꯒꯤ ꯁꯔꯨꯛꯁꯤꯡꯒꯤ ꯆꯥꯡ ꯃꯣꯅꯤꯇꯔ ꯇꯧꯗꯕ ꯑꯣꯏꯔꯒꯅ, ꯍꯛꯀꯤ ꯏꯁꯤꯡ ꯅꯥꯄꯨ ꯃꯆꯨ ꯄꯥꯔꯞꯅ ꯑꯣꯏꯔꯕ ꯅꯠꯇ꯭ꯔꯒ ꯏꯔꯨ ꯂꯨꯔꯕ ꯑꯃꯗꯤ ꯏꯁꯤꯡ ꯈꯧꯔꯥꯡꯕ ꯊꯣꯏꯅ ꯐꯥꯎꯗ꯭ꯔꯒꯗꯤ ꯃꯍꯤꯒꯤ ꯁꯔꯨꯛ ꯊꯛꯄꯒꯤ ꯆꯥꯡ ꯆꯥꯔꯤꯕꯒꯤ ꯑꯣꯏꯔꯝꯕ ꯌꯥꯏ꯫ ꯍꯥꯔꯕꯔꯗ ꯃꯦꯗꯤꯀꯦꯜ ꯁ꯭ꯀꯨꯜꯅ ꯔꯤꯀꯃꯦꯟ ꯇꯧꯔꯤ ꯃꯗꯨꯗꯤ ꯑꯩꯈꯣꯏꯅ ꯅꯣꯡꯃꯒꯤ ꯏꯁꯤꯡ ꯀꯞ 4ꯗꯒꯤ 6 ꯐꯥꯎꯕ ꯈꯔ ꯈꯔ ꯊꯛꯀꯗꯕꯅꯤ꯫ ꯈꯣꯡ ꯍꯥꯝꯕ ꯅꯨꯡꯉꯥꯏꯇꯕꯒꯤꯗꯃꯛ ꯃꯁꯤꯡ, ꯍꯥꯏꯕꯗꯤ ꯐꯥꯏꯕꯔꯒꯤ ꯆꯥꯡ ꯋꯥꯡꯅ ꯌꯥꯎꯕ ꯆꯤꯟꯖꯥꯛꯁꯤꯡ ꯆꯥꯕꯅ ꯑꯃꯥꯡꯕ ꯊꯣꯠꯇꯣꯛꯍꯟꯕ ꯑꯃꯁꯨꯡ ꯈꯣꯡ ꯍꯥꯝꯕ ꯅꯨꯡꯉꯥꯏꯍꯟꯕꯒ ꯂꯣꯏꯅꯅ ꯃꯄꯨꯡ ꯐꯥꯅ ꯍꯥꯝꯗꯣꯛꯍꯟꯕ ꯉꯝꯃꯤ꯫ ꯃꯁꯤꯡꯒꯤ ꯆꯥꯡ ꯅꯦꯝꯅ ꯌꯥꯎꯕ ꯆꯤꯟꯖꯥꯛꯁꯤꯡ, ꯍꯥꯏꯕꯗꯤ ꯁꯪꯒꯣꯝ ꯄꯣꯠꯊꯣꯛꯁꯤꯡ, ꯁꯥ ꯑꯃꯁꯨꯡ ꯄ꯭ꯔꯣꯁꯦꯁ ꯇꯧꯔꯕ ꯁ꯭ꯅꯦꯛ ꯐꯨꯗꯁꯤꯡ ꯆꯥꯕꯒꯤ ꯆꯥꯡ ꯍꯟꯊꯒꯗꯕꯅꯤ꯫ ꯍꯛꯆꯥꯡ ꯁꯥꯖꯦꯜ ꯆꯥꯡ ꯅꯥꯏꯅ ꯇꯧꯕꯅ ꯀꯟꯁꯇꯤꯄꯦꯁꯟ ꯇꯧꯕꯒꯤ ꯉꯥꯛꯊꯣꯛꯄ ꯑꯃꯗꯤ ꯐꯍꯟꯕꯗ ꯃꯇꯦꯡ ꯄꯥꯡꯕ ꯉꯝꯃꯤ, ꯂꯣꯏꯅꯅ ꯃꯦꯟꯇꯦꯜ ꯍꯦꯜꯊꯁꯨ ꯐꯒꯠꯍꯜꯂꯤ꯫ ꯍꯛꯆꯥꯡ ꯁꯥꯖꯦꯜ ꯅꯣꯡꯃꯒꯤ ꯃꯤꯅꯤꯠ 30, ꯆꯌꯣꯜ ꯑꯃꯗ ꯌꯥꯝꯗ꯭ꯔꯕꯗ ꯃꯉꯥꯔꯛ ꯇꯧꯅꯕ ꯍꯣꯠꯅꯒꯗꯕꯅꯤ꯫ ꯍꯛꯆꯥꯡ ꯁꯥꯖꯦꯜ ꯇꯧꯅꯕꯒꯤ ꯈ꯭ꯋꯥꯏꯗꯒꯤ ꯑꯐꯕ ꯃꯑꯣꯡꯁꯤꯡꯒꯤ ꯃꯅꯨꯡꯗ ꯑꯍꯥꯟꯕꯗ ꯌꯨꯝꯂꯣꯟ ꯀꯩꯔꯣꯟꯅꯕꯗ ꯈꯣꯡꯅ ꯆꯠꯂꯨꯕ, ꯑꯅꯤꯁꯨꯕꯗ ꯑꯅꯛꯄꯗ ꯂꯩꯕ ꯄꯥꯔꯛꯇ ꯈꯣꯡꯅ ꯆꯠꯂꯨꯕ, ꯑꯍꯨꯝꯁꯨꯕꯗ ꯁꯥꯏꯀꯜ ꯊꯧꯕ, ꯃꯔꯤꯁꯨꯕꯗ ꯏꯔꯣꯏꯕ ꯑꯁꯤꯅꯆꯤꯡꯕ ꯄꯟꯕ ꯌꯥꯏ꯫ ꯏꯍꯥꯟ ꯍꯥꯟꯕ ꯈꯣꯡꯊꯥꯡꯗꯤ ꯔꯤꯂꯦꯛꯁ ꯇꯧꯕꯅꯤ꯫ ꯈꯣꯡ ꯍꯥꯝꯅꯤꯡꯂꯛꯂꯕꯗꯤ ꯍꯦꯛ ꯌꯥꯔꯤꯕ ꯃꯈꯩ ꯊꯨꯅ ꯈꯣꯡ ꯍꯥꯝꯕ ꯆꯪꯒꯗꯕꯅꯤ꯫ ꯇꯣꯏꯂꯦꯠꯇ ꯅꯤꯡꯊꯤꯅ ꯐꯝꯂꯒ ꯔꯤꯂꯦꯛꯁ ꯇꯧꯒꯗꯕꯅꯤ꯫ ꯈꯨꯗꯛꯇ ꯍꯦꯛꯇꯃꯛ ꯈꯣꯡ ꯍꯥꯝꯗꯣꯛꯈꯤꯅꯕ ꯁꯪꯗꯨꯅ ꯍꯣꯠꯅꯕ ꯇꯧꯔꯣꯏꯗꯕꯅꯤ꯫ ꯈꯣꯡ ꯍꯥꯝꯗꯣꯛꯄꯒꯤ ꯊꯧꯑꯣꯡ ꯑꯗꯨꯃꯛꯅ ꯏꯁꯥꯒꯤ ꯍꯛꯆꯥꯡꯗ ꯃꯤꯅꯤꯠ 5ꯃꯨꯛ ꯄꯤꯕꯤꯒꯗꯕꯅꯤ꯫ ꯏꯅꯥꯛꯇ ꯄꯥꯅꯕ ꯄꯣꯠꯂꯝ ꯑꯣꯏꯅ, ꯈꯨꯗꯝ ꯑꯣꯏꯅ ꯄꯥꯎꯆꯦ ꯑꯃꯁꯨꯡ ꯂꯥꯏꯔꯤꯛ ꯊꯝꯕ ꯍꯥꯏꯕꯁꯤ ꯉꯥꯏꯉꯝꯗꯕ ꯑꯃꯗꯤ ꯁꯪꯅꯤꯡꯕꯒꯤ ꯑꯄꯥꯝꯕ ꯑꯗꯨ ꯊꯥꯗꯣꯛꯅꯕꯒꯤ ꯄꯥꯝꯕꯩ ꯑꯃꯅꯤ꯫ ꯀꯔꯤꯒꯨꯝꯕ ꯏꯁꯥꯅ ꯈꯣꯡ ꯍꯥꯝꯕ ꯈꯨꯗꯤꯡꯒꯤ ꯁꯪꯂꯕ ꯅꯠꯇ꯭ꯔꯒ ꯅꯨꯃꯤꯠ ꯈꯔꯅꯤ ꯈꯣꯡ ꯍꯥꯝꯕ ꯌꯥꯗ꯭ꯔꯕꯗꯤ ꯗꯣꯛꯇꯔ ꯌꯦꯡꯊꯣꯛꯀꯗꯕꯅꯤ꯫ ꯗꯣꯛꯇꯔꯗ ꯍꯥꯏꯅꯕꯒꯤꯗꯃꯛ ꯑꯇꯩ ꯁꯤꯝꯇꯝꯁꯤꯡ ꯂꯩꯕ꯭ꯔꯥ ꯍꯥꯏꯕꯗꯨꯁꯨ ꯌꯦꯡꯒꯗꯕꯅꯤ꯫ ꯈꯨꯗꯝ ꯑꯣꯏꯅ, ꯑꯍꯥꯟꯕꯗ ꯈꯣꯡ ꯍꯥꯝꯕꯗ ꯏ ꯌꯥꯎꯕ, ꯑꯅꯤꯁꯨꯕꯗ ꯑꯃꯥꯡꯕ ꯑꯀꯟꯕ ꯅꯠꯇ꯭ꯔꯒ ꯃꯇꯨꯝ ꯃꯆꯥ ꯃꯆꯥ ꯑꯣꯏꯕ, ꯑꯍꯨꯝꯁꯨꯕꯗ ꯈꯣꯡ ꯃꯄꯨꯡ ꯐꯥꯅ ꯍꯥꯝꯗꯣꯛꯄ ꯉꯝꯗ꯭ꯔꯦ ꯍꯥꯏꯅ ꯐꯥꯎꯔꯕ, ꯃꯔꯤꯁꯨꯕꯗ ꯄꯨꯛ ꯅꯨꯡꯁꯤꯠ ꯀꯥꯕ, ꯃꯉꯥꯁꯨꯕꯗ ꯄꯨꯛ ꯅꯨꯡꯉꯥꯏꯇꯕ, ꯇꯔꯨꯛꯁꯨꯕꯗ ꯑꯃꯥꯡꯊꯣꯡꯒꯤ ꯅꯨꯡꯉꯥꯏꯇꯕ ꯑꯁꯤꯅꯆꯤꯡꯕꯁꯤꯡ ꯑꯁꯤ ꯂꯩꯔꯒꯗꯤ ꯈꯪꯖꯤꯟꯒꯗꯕꯅꯤ꯫ ꯂꯣꯏꯅꯅ ꯏꯁꯥꯒꯤ ꯗꯥꯏꯠ ꯑꯃꯁꯨꯡ ꯍꯛꯆꯥꯡ ꯁꯥꯖꯦꯜꯒꯤ ꯔꯨꯇꯤꯟꯒꯤ ꯃꯇꯥꯡꯗꯁꯨ ꯗꯣꯛꯇꯔꯗ ꯈꯪꯍꯟꯒꯗꯕꯅꯤ꯫ ꯑꯩꯈꯣꯏꯒꯤ ꯅꯤꯡꯁꯤꯡꯕꯒꯤ ꯄꯥꯡꯒꯜ ꯃꯇꯧ ꯀꯔꯝꯅ ꯐꯒꯠꯍꯟꯒꯗꯒꯦ? ꯑꯀꯥꯎꯕ ꯍꯥꯏꯕꯁꯤ ꯃꯤꯑꯣꯏ ꯑꯌꯥꯝꯕꯒꯤ ꯃꯐꯝꯗ ꯀꯔꯤ ꯀꯔꯤꯒꯨꯝꯕ ꯃꯇꯝꯗ ꯊꯦꯡꯅꯕ ꯈꯨꯗꯣꯡꯆꯥꯗꯕ ꯑꯃꯅꯤ꯫ ꯈꯨꯗꯝ ꯑꯣꯏꯅ, ꯂꯣꯏꯅꯕ ꯃꯤꯑꯣꯏ ꯑꯃꯒꯤ ꯃꯃꯤꯡ ꯉꯥꯏꯍꯥꯛ ꯀꯥꯎꯊꯣꯛꯈꯤꯕ ꯅꯠꯇ꯭ꯔꯒ ꯒꯥꯔꯤ ꯁꯣ ꯊꯤꯐꯝ ꯈꯪꯗꯕ ꯍꯥꯏꯕꯁꯤ ꯃꯔꯛ ꯃꯔꯛꯇ ꯌꯥꯎꯏ꯫ ꯃꯁꯤ ꯑꯅꯝꯕ ꯃꯇꯝꯗ ꯏꯆꯝ ꯆꯝꯅ ꯃꯤꯑꯣꯏ ꯑꯗꯨ ꯊꯕꯛ ꯆꯤꯟꯃꯟꯕꯒꯤ ꯈꯨꯗꯝ ꯑꯃ ꯑꯣꯏꯕ ꯅꯠꯇ꯭ꯔꯒ ꯑꯇꯣꯞꯄ ꯍꯤꯔꯝ ꯑꯃꯗ ꯋꯥꯈꯜ ꯂꯩꯈꯤꯕꯒꯤ ꯑꯣꯏꯒꯜꯂꯤ꯫ ꯑꯗꯨꯒ ꯑꯃꯔꯣꯝꯗꯅ ꯅꯤꯡꯁꯤꯡꯕ ꯉꯝꯕ ꯄꯥꯡꯒꯜ ꯑꯗꯨꯃꯛ ꯁꯣꯟꯗꯨꯅ ꯂꯩꯔꯒꯗꯤ ꯈꯨꯗꯣꯡꯆꯥꯗꯕ ꯊꯣꯛꯍꯟꯕ ꯌꯥꯏ꯫ ꯀꯥꯎꯒꯟꯕ ꯅꯠꯇ꯭ꯔꯒ ꯃꯦꯃꯣꯔꯤ ꯂꯣꯁ ꯑꯣꯏꯍꯟꯕꯗ ꯐꯦꯛꯇꯔ ꯀꯌꯥꯅ ꯊꯧꯗꯥꯡ ꯂꯧꯏ꯫ ꯐꯦꯛꯇꯔꯁꯤꯡ ꯑꯗꯨꯒꯤ ꯃꯅꯨꯡꯗ ꯖꯦꯅꯦꯇꯤꯛꯁ, ꯃꯁꯥꯒꯤ ꯆꯍꯤ ꯑꯃꯗꯤ ꯕ꯭ꯔꯦꯟꯗ ꯑꯦꯐꯦꯛ ꯇꯧꯕ ꯑꯅꯥꯕꯁꯤꯡ ꯌꯥꯎꯔꯤ꯫ ꯅꯤꯡꯁꯤꯡꯕꯒꯤ ꯄꯥꯡꯒꯜ ꯍꯟꯊꯍꯟꯕ ꯔꯤꯁꯛ ꯐꯦꯛꯇꯔ ꯑꯃꯗꯤ ꯁꯦꯝꯗꯣꯛ ꯁꯦꯝꯖꯤꯟ ꯇꯧꯕ ꯌꯥꯕꯁꯨ ꯌꯥꯎꯏ꯫ ꯈꯨꯗꯝ ꯑꯣꯏꯅ, ꯗꯥꯏꯠ ꯑꯃꯁꯨꯡ ꯄꯨꯟꯁꯤ ꯃꯔꯦꯜ ꯄꯟꯕ ꯌꯥꯏ꯫ ꯃꯦꯃꯣꯔꯤ ꯂꯣꯁ ꯈꯨꯗꯤꯡꯃꯛ ꯂꯥꯛꯍꯟꯗꯕ ꯅꯠꯇ꯭ꯔꯒ ꯉꯥꯛꯊꯣꯛꯄ ꯌꯥꯕ ꯑꯣꯏꯕ ꯅꯠꯇꯦ ꯍꯥꯏꯔꯒꯁꯨ, ꯃꯤꯑꯣꯏꯕꯅ ꯆꯍꯤ ꯌꯥꯝꯁꯤꯜꯂꯛꯂꯒ ꯀꯣꯒꯅꯤꯇꯤꯚ ꯗꯤꯀ꯭ꯂꯥꯏꯟ ꯂꯥꯛꯄ ꯑꯗꯨꯗꯒꯤ ꯕ꯭ꯔꯦꯟꯕꯨ ꯉꯥꯛꯊꯣꯛꯅꯕꯒꯤꯗꯃꯛ ꯆꯦꯛꯁꯤꯟ ꯊꯧꯔꯥꯡꯁꯤꯡꯗꯤ ꯂꯧꯈꯠꯄ ꯉꯝꯕ ꯌꯥꯏ꯫ ꯅꯤꯡꯁꯤꯡꯕꯒꯤ ꯄꯥꯡꯒꯜ ꯍꯦꯟꯒꯠꯍꯟꯅꯕꯒꯤꯗꯃꯛ ꯇꯧꯕ ꯌꯥꯕ ꯄꯥꯝꯕꯩꯁꯤꯡꯗꯤ, ꯑꯍꯥꯟꯕꯗ, ꯕ꯭ꯔꯦꯟ ꯇ꯭ꯔꯦꯅꯤꯡ ꯇꯧꯕ꯫ ꯍꯛꯆꯥꯡꯒꯤ ꯃꯁꯜꯁꯤꯡꯒ ꯆꯞ ꯃꯥꯟꯅꯕ ꯃꯑꯣꯡꯗ ꯑꯩꯈꯣꯏꯒꯤ ꯕ꯭ꯔꯦꯟ ꯑꯁꯤꯁꯨ ꯃꯁꯥ ꯐꯅ ꯂꯩꯍꯟꯅꯕꯒꯤꯗꯃꯛ ꯆꯥꯡ ꯅꯥꯏꯅ ꯁꯤꯖꯤꯟꯅꯕ ꯆꯪꯏ꯫ ꯃꯦꯟꯇꯦꯜ ꯋꯥꯔꯛꯑꯥꯎꯠ ꯑꯁꯤ ꯑꯇꯣꯞꯄ ꯐꯦꯛꯇꯔꯁꯤꯡꯒ ꯆꯞ ꯃꯥꯟꯅꯅ ꯕ꯭ꯔꯦꯟꯒꯤ ꯒ꯭ꯔꯦ ꯃꯦꯇꯔꯗ ꯇꯉꯥꯏ ꯐꯗꯅ ꯃꯊꯧ ꯇꯥꯏ, ꯑꯃꯗꯤ ꯃꯥꯏꯟꯕꯨ ꯆꯦꯂꯦꯟꯖ ꯇꯧꯕꯅ ꯃꯗꯨ ꯐꯒꯠꯍꯟꯕ ꯑꯃꯗꯤ ꯄꯥꯛꯊꯣꯛ ꯆꯥꯎꯊꯣꯛꯍꯟꯕ ꯉꯝꯃꯤ꯫ ꯃꯁꯤꯅ ꯅꯤꯡꯁꯤꯡꯕꯒꯤ ꯄꯥꯡꯒꯜ ꯐꯒꯠꯍꯟꯕ ꯌꯥꯏ꯫ ꯄ꯭ꯂꯣꯁ ꯋꯥꯟ ꯖꯔꯅꯦꯜꯗ ꯌꯥꯎꯕ ꯑꯆꯧꯕ ꯇ꯭ꯔꯥꯌꯦꯜ ꯑꯃꯗ ꯊꯦꯡꯅꯈꯤ ꯃꯗꯨꯗꯤ ꯆꯌꯣꯜ ꯑꯃꯒꯤ ꯌꯥꯝꯗ꯭ꯔꯕꯗ ꯅꯨꯃꯤꯠ 5ꯅꯤꯗꯪ ꯕ꯭ꯔꯦꯟ ꯇ꯭ꯔꯦꯅꯤꯡ ꯃꯤꯅꯤꯠ 15 ꯇꯧꯕꯅ ꯃꯤꯑꯣꯏꯕꯒꯤ ꯕ꯭ꯔꯦꯟ ꯐꯪꯁꯟ ꯐꯒꯠꯍꯜꯂꯛꯏ꯫ ꯔꯤꯁꯔꯆꯔꯁꯤꯡ ꯑꯗꯨꯅ ꯄꯥꯔꯇꯤꯁꯤꯄꯦꯟꯠꯁꯤꯡ ꯑꯗꯨꯕꯨ ꯀ꯭ꯔꯣꯁꯋꯥꯔꯗ ꯄꯖꯜꯁꯤꯡ ꯇꯧꯍꯟꯕ ꯀꯟꯇ꯭ꯔꯣꯜ ꯒ꯭ꯔꯨꯞ ꯑꯃꯒ ꯆꯥꯡꯗꯝꯅꯗꯨꯅ ꯌꯦꯡꯕꯗ, ꯄꯥꯔꯇꯤꯁꯤꯄꯦꯟꯠꯁꯤꯡ ꯑꯗꯨꯒꯤ working memory, short term memory ꯑꯃꯁꯨꯡ ꯄ꯭ꯔꯣꯕ꯭ꯂꯦꯝ ꯁꯣꯜꯚ ꯇꯧꯕꯒꯤ ꯁ꯭ꯀꯤꯜꯅꯆꯤꯡꯕ ꯆꯥꯡ ꯊꯦꯡꯅꯈꯤ꯫ ꯔꯤꯁꯔꯆꯔꯁꯤꯡ ꯑꯗꯨꯅ ꯋꯦꯕꯁꯥꯏꯠ ꯂꯨꯃꯤꯁꯤꯇꯤꯗꯒꯤ ꯕ꯭ꯔꯦꯟ ꯇ꯭ꯔꯦꯅꯤꯡ ꯑꯦꯛꯇꯤꯚꯤꯇꯤꯁꯤꯡ ꯁꯤꯖꯤꯟꯅꯈꯤ꯫ ꯁꯤꯡꯅꯕꯁꯤꯡ ꯑꯗꯨꯅ ꯃꯤꯑꯣꯏ ꯑꯃꯒꯤ ꯗꯤꯇꯦꯜꯁꯤꯡ ꯅꯤꯡꯁꯤꯡꯕ ꯑꯃꯁꯨꯡ ꯄꯦꯇꯔꯟꯁꯤꯡ ꯌꯥꯝꯅ ꯊꯨꯅ ꯃꯦꯃꯣꯔꯥꯏꯖ ꯇꯧꯕ ꯉꯝꯕꯒꯤ ꯄꯥꯡꯒꯜꯕꯨ ꯐꯒꯠꯍꯟꯅꯕ ꯍꯣꯠꯅꯩ꯫ ꯑꯅꯤꯁꯨꯕꯗ, ꯍꯛꯆꯥꯡ ꯁꯥꯖꯦꯜ꯫ ꯍꯛꯆꯥꯡ ꯁꯥꯖꯦꯜ ꯇꯧꯕꯅ ꯕ꯭ꯔꯦꯟ ꯍꯦꯜꯊꯇ ꯍꯛꯊꯦꯡꯅꯅ ꯏꯐꯦꯛ ꯑꯃ ꯄꯤ꯫ ꯖꯔꯅꯦꯜ ꯑꯣꯐ ꯑꯦꯛꯁꯔꯁꯥꯏꯁ ꯔꯤꯍꯦꯕꯤꯂꯤꯇꯦꯁꯟꯗ ꯌꯥꯎꯕ ꯔꯤꯁꯔꯆ ꯑꯃꯒꯤ ꯑꯣꯊꯔꯅ ꯍꯥꯏꯕꯒꯤ ꯃꯇꯨꯡ ꯏꯟꯅ, ꯆꯥꯡ ꯅꯥꯏꯅ ꯍꯛꯆꯥꯡ ꯁꯥꯖꯦꯜ ꯇꯧꯕꯅ ꯑꯍꯜ ꯑꯣꯏꯔꯛꯄꯒ ꯂꯣꯏꯅꯅ ꯀꯣꯒꯅꯤꯇꯤꯚ ꯗꯤꯀ꯭ꯂꯥꯏꯟ ꯇꯧꯔꯛꯄꯒꯤ ꯔꯤꯁꯛ ꯑꯗꯨ ꯍꯟꯊꯍꯜꯂꯤ ꯑꯃꯗꯤ ꯕ꯭ꯔꯦꯟꯕꯨ ꯗꯤꯖꯦꯅꯔꯦꯁꯟ ꯇꯧꯕꯗꯒꯤ ꯉꯥꯛꯊꯣꯛꯏ꯫ ꯀꯨꯝꯖꯥ 2017ꯀꯤ ꯁ꯭ꯇꯗꯤ ꯑꯃꯒꯤ ꯔꯤꯖꯜꯠꯁꯤꯡꯅ ꯎꯠꯂꯤ ꯃꯗꯨꯗꯤ ꯑꯦꯔꯣꯕꯤꯛ ꯑꯦꯛꯁꯔꯁꯥꯏꯁꯅ ꯑꯜꯖꯥꯏꯃꯔꯁ ꯗꯤꯖꯤꯖ ꯅꯥꯕ ꯀꯨꯏꯗ꯭ꯔꯤꯕ ꯃꯤꯑꯣꯏꯁꯤꯡꯒꯤ ꯃꯦꯃꯣꯔꯤ ꯐꯪꯁꯟ ꯐꯒꯠꯍꯟꯕ ꯉꯝꯃꯤ꯫ ꯑꯦꯔꯣꯕꯤꯛ ꯑꯦꯛꯁꯔꯁꯥꯏꯁ ꯇꯧꯕꯅ ꯃꯤꯑꯣꯏ ꯑꯃꯒꯤ ꯍꯥꯔꯠ ꯔꯦꯠ ꯍꯦꯟꯒꯠꯍꯜꯂꯤ ꯑꯃꯗꯤ ꯍꯥꯏꯔꯤꯕ ꯁꯥꯖꯦꯜ ꯃꯈꯜ ꯑꯁꯤꯗ ꯈꯣꯡꯅ ꯌꯥꯡꯅ ꯆꯠꯄ, ꯆꯦꯟꯕ, ꯂꯝ ꯂꯥꯞꯅ ꯆꯠꯄ, ꯏꯔꯣꯏꯕ, ꯖꯒꯣꯏ ꯁꯥꯕ ꯑꯁꯤꯅꯆꯤꯡꯕ ꯌꯥꯎꯕ ꯌꯥꯏ꯫ ꯑꯍꯨꯝꯁꯨꯕꯗ, ꯍꯤꯔꯤ ꯀꯣꯟꯕ ꯍꯥꯏꯕꯗꯤ ꯃꯦꯗꯤꯇꯦꯁꯟ꯫ ꯄꯨꯛꯅꯤꯡ ꯆꯪꯅ ꯍꯤꯔꯤ ꯀꯣꯟꯕꯅ ꯃꯦꯃꯣꯔꯤ ꯐꯒꯠꯍꯟꯕꯗ ꯃꯇꯦꯡ ꯄꯥꯡꯕ ꯌꯥꯏ꯫ ꯀꯨꯝꯖꯥ 2018ꯒꯤ ꯔꯤꯁꯔꯆ ꯑꯃꯒꯤ ꯑꯣꯊꯔꯅ ꯍꯥꯏꯈꯤꯕꯗ, ꯍꯤꯔꯤ ꯀꯣꯟꯕꯅ ꯕ꯭ꯔꯦꯟ ꯐꯪꯁꯟ ꯐꯒꯠꯍꯜꯂꯤ, ꯕ꯭ꯔꯦꯟ ꯗꯤꯖꯦꯅꯔꯦꯁꯟꯒꯤ ꯃꯥꯔꯀꯔꯁꯤꯡ ꯍꯟꯊꯍꯜꯂꯤ ꯑꯃꯗꯤ ꯋꯥꯔꯀꯤꯡ ꯃꯦꯃꯣꯔꯤ ꯑꯃꯁꯨꯡ ꯂꯣꯡ ꯇꯔꯝ ꯃꯦꯃꯣꯔꯤ ꯑꯅꯤꯃꯛꯁꯨ ꯐꯒꯠꯍꯜꯂꯤ ꯍꯥꯏꯕ ꯁ꯭ꯇꯗꯤ ꯀꯌꯥꯅ ꯎꯠꯂꯤ꯫ ꯔꯤꯁꯔꯆꯔꯁꯤꯡ ꯑꯗꯨꯅ ꯆꯥꯡ ꯅꯥꯏꯅ ꯍꯤꯔꯤ ꯀꯣꯟꯕꯒꯤ ꯊꯕꯛ ꯇꯧꯕ ꯃꯤꯑꯣꯏꯁꯤꯡ ꯑꯃꯁꯨꯡ ꯇꯧꯗꯕ ꯃꯤꯑꯣꯏꯁꯤꯡꯒꯤ ꯕ꯭ꯔꯦꯟꯁꯤꯡ ꯑꯣꯕꯖꯔꯕ ꯇꯧꯈꯤ꯫ ꯃꯈꯣꯏꯒꯤ ꯔꯤꯖꯜꯠꯁꯤꯡ ꯑꯗꯨꯅ ꯇꯥꯛꯏ ꯃꯗꯨꯗꯤ ꯍꯤꯔꯤ ꯀꯣꯟꯕꯒꯤ ꯍꯩꯅꯕꯤ ꯑꯃ ꯁꯥꯒꯠꯄꯅ ꯕ꯭ꯔꯦꯟꯒꯤ ꯄ꯭ꯂꯥꯁꯇꯤꯁꯤꯇꯤ ꯍꯦꯟꯒꯠꯍꯟꯕ ꯌꯥꯎꯕꯅ ꯕ꯭ꯔꯦꯟꯗ ꯂꯣꯡ ꯇꯔꯝꯒꯤ ꯑꯣꯏꯕ ꯑꯍꯣꯡꯕꯁꯤꯡ ꯂꯥꯛꯍꯟꯕ ꯌꯥꯏ꯫ ꯕ꯭ꯔꯦꯟꯒꯤ ꯄ꯭ꯂꯥꯁꯇꯤꯁꯤꯇꯤ ꯍꯦꯟꯒꯠꯍꯟꯕ ꯑꯁꯤꯅ ꯕ꯭ꯔꯦꯟꯕꯨ ꯃꯁꯥ ꯐꯅ ꯊꯝꯕ ꯃꯇꯦꯡ ꯄꯥꯡꯏ꯫ ꯃꯔꯤꯁꯨꯕꯗ, ꯃꯄꯨꯡ ꯐꯥꯅ ꯇꯨꯝꯕ꯫ ꯇꯨꯝꯕ ꯍꯥꯏꯕꯁꯤ ꯕ꯭ꯔꯦꯟꯒꯤ ꯍꯦꯜꯊꯀꯤꯗꯃꯛ ꯇꯉꯥꯏ ꯐꯗꯅ ꯆꯪꯗꯕ ꯌꯥꯗ꯭ꯔꯕ ꯑꯃꯅꯤ꯫ ꯍꯛꯆꯥꯡꯒꯤ ꯅꯦꯆꯔꯦꯜ ꯁ꯭ꯂꯤꯞ ꯁꯥꯏꯀꯜꯗ ꯑꯀꯥꯏꯕ ꯄꯤꯕ ꯃꯇꯝꯗ, ꯕ꯭ꯔꯦꯟ ꯃꯦꯃꯣꯔꯤ ꯁꯥꯒꯠꯄꯗ ꯁꯤꯖꯤꯟꯅꯕ ꯄ꯭ꯔꯣꯁꯦꯁꯁꯤꯡꯗ ꯑꯀꯥꯏꯕ ꯄꯤꯕ ꯃꯔꯝꯅ ꯀꯣꯒꯅꯤꯇꯤꯚ ꯏꯝꯄꯦꯌꯔꯃꯦꯟꯠꯁꯤꯡ ꯂꯥꯛꯍꯟꯕ ꯌꯥꯏ꯫ ꯃꯄꯨꯡ ꯃꯔꯩ ꯐꯥꯔꯕ ꯃꯤꯑꯣꯏ ꯑꯃꯒꯤꯗꯃꯛ ꯅꯨꯃꯤꯗꯥꯡꯒꯤ ꯃꯇꯝꯗ ꯃꯄꯨꯡ ꯐꯥꯅ ꯄꯣꯊꯥꯕ, ꯍꯥꯏꯕꯗꯤ ꯅꯨꯃꯤꯗꯥꯡ ꯑꯃꯗ ꯄꯨꯡ 7 ꯅꯠꯇ꯭ꯔꯒ 9 ꯇꯨꯝꯕꯅ ꯂꯣꯡ ꯇꯔꯝ ꯃꯦꯃꯣꯔꯤꯁꯤꯡ ꯁꯦꯝꯒꯠꯄ ꯑꯃꯗꯤ ꯇꯨꯡꯁꯤꯟꯗꯨꯅ ꯊꯝꯕꯒꯤ ꯊꯕꯛꯇ ꯕ꯭ꯔꯦꯟꯕꯨ ꯃꯇꯦꯡ ꯄꯥꯡꯏ꯫ ꯃꯉꯥꯁꯨꯕꯗ, ꯆꯤꯅꯤ ꯆꯥꯕꯒꯤ ꯆꯥꯡ ꯍꯟꯊꯕ꯫ ꯆꯤꯅꯤ ꯌꯥꯎꯕ ꯑꯆꯥ ꯑꯊꯛꯁꯤꯡ ꯑꯁꯤ ꯑꯍꯥꯟꯕꯗ ꯃꯍꯥꯎ ꯂꯩꯕ ꯑꯃꯗꯤ ꯑꯄꯦꯟꯕ ꯄꯣꯛꯂꯝꯕ ꯌꯥꯏ, ꯑꯗꯨꯕꯨ ꯃꯈꯣꯏ ꯑꯁꯤꯅ ꯅꯤꯡꯁꯤꯡꯕꯒꯤ ꯄꯥꯡꯒꯜ ꯃꯥꯡꯍꯜꯂꯛꯄꯗ ꯊꯧꯗꯥꯡ ꯑꯃ ꯂꯧꯔꯛꯄ ꯌꯥꯏ꯫ ꯀꯨꯝꯖꯥ 2017ꯇ ꯑꯦꯅꯤꯃꯦꯜ ꯃꯣꯗꯦꯜꯁꯤꯡꯗ ꯆꯠꯊꯈꯤꯕ ꯔꯤꯁꯔꯆ ꯑꯃꯅ ꯑꯊꯨꯝꯕ ꯃꯍꯤ ꯃꯅꯥꯏꯁꯤꯡ ꯆꯥꯡ ꯋꯥꯡꯅ ꯌꯥꯎꯕ ꯗꯥꯏꯠꯀ ꯑꯜꯖꯥꯏꯃꯔꯁ ꯗꯤꯖꯤꯖꯒꯤ ꯃꯔꯛꯇ ꯃꯔꯤ ꯑꯃ ꯂꯩꯅꯩ ꯍꯥꯏꯅ ꯄꯜꯂꯤ꯫ ꯔꯤꯁꯔꯆꯔꯁꯤꯡ ꯑꯗꯨꯅ ꯃꯁꯤꯒꯁꯨ ꯊꯦꯡꯅꯈꯤ ꯃꯗꯨꯗꯤ ꯍꯩ ꯃꯍꯤ ꯌꯥꯎꯅ ꯆꯤꯅꯤ ꯌꯥꯎꯕ ꯃꯍꯤ ꯃꯅꯥꯏꯁꯤꯡ ꯀꯥ ꯍꯦꯟꯅ ꯊꯛꯄꯒ ꯇꯣꯇꯦꯜ ꯕ꯭ꯔꯦꯟ ꯚꯣꯂ꯭ꯌꯨꯝ ꯍꯟꯊꯔꯛꯄꯒ ꯃꯔꯤ ꯑꯃ ꯂꯩꯅꯔꯝꯕ ꯌꯥꯏ꯫ ꯊꯧꯑꯣꯡ ꯑꯁꯤ ꯑꯜꯖꯥꯏꯃꯔꯁ ꯗꯤꯖꯤꯖꯅ ꯅꯥꯕ ꯍꯧꯒꯠꯂꯛꯄꯒꯤ ꯈꯨꯗꯝ ꯑꯃꯅꯤ꯫ ꯃꯍꯧꯁꯥꯒꯤ ꯑꯣꯏꯅ ꯊꯨꯝꯖꯔꯕ ꯆꯤꯟꯖꯥꯛꯁꯤꯡ, ꯈꯨꯗꯝ ꯑꯣꯏꯅ ꯎꯍꯩꯁꯤꯡ ꯑꯁꯤꯗꯤ ꯍꯛꯆꯥꯡꯗ ꯀꯥꯟꯅꯔꯕ ꯗꯥꯏꯠꯀꯤ ꯃꯇꯦꯡ ꯄꯥꯡꯁꯤꯟꯕ ꯄꯣꯠꯂꯝ ꯑꯃ ꯑꯣꯏ꯫ ꯑꯗꯨꯒ ꯆꯤꯅꯤ ꯍꯥꯞꯆꯤꯟꯗꯨꯅ ꯊꯨꯝꯍꯜꯂꯕ ꯊꯛꯅꯕ ꯃꯍꯤꯁꯤꯡ ꯑꯃꯗꯤ ꯑꯦꯗꯦꯗ ꯁꯨꯒꯔ ꯅꯠꯇ꯭ꯔꯒ ꯄ꯭ꯔꯣꯁꯦꯁ ꯇꯧꯔꯕ ꯆꯤꯅꯤ ꯌꯥꯎꯕ ꯆꯤꯟꯖꯥꯛꯁꯤꯡ ꯑꯩꯈꯣꯏꯅ ꯊꯥꯗꯣꯛꯄ ꯌꯥꯏ꯫ ꯇꯔꯨꯛꯁꯨꯕꯗ, ꯀꯦꯂꯣꯔꯤ ꯋꯥꯡꯅ ꯌꯥꯎꯕ ꯆꯤꯟꯖꯥꯛꯁꯤꯡ ꯊꯥꯗꯣꯛꯄ꯫ ꯑꯍꯦꯟꯕ ꯆꯤꯅꯤꯒꯤ ꯐꯪꯐꯝ ꯑꯣꯏꯔꯤꯕ ꯄꯣꯠꯂꯝꯁꯤꯡ ꯀꯛꯊꯕꯒ ꯂꯣꯏꯅꯅ ꯑꯄꯨꯟꯕ ꯀꯦꯂꯣꯔꯤꯒꯤ ꯆꯥꯡ ꯍꯟꯊꯅ ꯆꯥꯕꯅꯁꯨ ꯕ꯭ꯔꯦꯟꯕꯨ ꯉꯥꯛꯊꯣꯛꯄꯗ ꯃꯇꯦꯡ ꯄꯥꯡꯕ ꯌꯥꯏ꯫ ꯔꯤꯁꯔꯆꯔꯁꯤꯡꯅ ꯍꯥꯏꯔꯤ ꯃꯗꯨꯗꯤ ꯀꯦꯂꯣꯔꯤ ꯋꯥꯡꯅ ꯌꯥꯎꯕ ꯗꯥꯏꯠꯁꯤꯡꯅ ꯃꯦꯃꯣꯔꯤ ꯄꯥꯡꯒꯜ ꯁꯣꯟꯊꯍꯜꯂꯤ ꯑꯃꯗꯤ ꯑꯣꯕꯦꯁꯤꯇꯤꯁꯨ ꯑꯣꯏꯍꯜꯂꯛꯏ꯫ ꯃꯦꯃꯣꯔꯤꯗ ꯑꯦꯐꯦꯛꯁꯤꯡ ꯄꯤꯔꯛꯂꯤꯕ ꯑꯁꯤ ꯀꯦꯂꯣꯔꯤ ꯋꯥꯡꯕ ꯗꯥꯏꯠꯁꯤꯡꯅ ꯕ꯭ꯔꯦꯟꯒꯤ ꯑꯀꯛꯅꯕ ꯃꯐꯝꯁꯤꯡꯗ ꯏꯟꯐ꯭ꯂꯦꯃꯦꯁꯟ ꯊꯣꯛꯍꯟꯕꯗꯒꯤ ꯑꯣꯏꯔꯝꯕ ꯌꯥꯏ ꯍꯥꯏꯔꯤ꯫ ꯍꯤꯔꯝ ꯑꯁꯤꯒꯤ ꯃꯇꯥꯡꯗ ꯆꯠꯊꯈꯤꯕ ꯔꯤꯁꯔꯆ ꯑꯌꯥꯝꯕ ꯁꯥꯁꯤꯡꯗ ꯆꯠꯊꯈꯤꯕ ꯑꯣꯏꯔꯒꯁꯨ, ꯀꯨꯝꯖꯥ 2009ꯗ ꯆꯠꯊꯈꯤꯕ ꯁ꯭ꯇꯗꯤ ꯑꯃꯅ ꯀꯦꯂꯣꯔꯤꯁꯤꯡꯒꯤ ꯆꯥꯡ ꯍꯟꯊꯍꯟꯕꯅ ꯃꯤꯑꯣꯏꯕꯒꯤ ꯃꯦꯃꯣꯔꯤ ꯐꯒꯠꯍꯟꯕ ꯉꯝꯕꯔꯥ ꯍꯥꯏꯕ ꯌꯦꯡꯈꯤ꯫ ꯃꯁꯥꯒꯤ ꯆꯍꯤ ꯆꯥꯡꯆꯠꯇ 55 ꯑꯣꯏꯕ ꯅꯨꯄꯤ ꯄꯥꯔꯇꯤꯁꯤꯄꯦꯟꯠꯁꯤꯡꯗ ꯀꯦꯂꯣꯔꯤ ꯆꯥꯕꯒꯤ ꯆꯥꯡ 30% ꯍꯟꯊꯍꯟꯈꯤ꯫ ꯃꯗꯨꯒꯤ ꯚꯔꯕꯦꯜ ꯃꯦꯃꯣꯔꯤ ꯁ꯭ꯀꯣꯔꯁꯤꯡ ꯁꯤꯡꯊꯥꯅꯤꯡꯉꯥꯏ ꯑꯣꯏꯕ ꯆꯥꯡꯗ ꯐꯒꯠꯂꯛꯄ ꯊꯦꯡꯅꯈꯤ꯫ ꯑꯗꯨꯒ ꯍꯥꯏꯔꯤꯕ ꯗꯥꯏꯠ ꯑꯗꯨ ꯈ꯭ꯋꯥꯏꯗꯒꯤ ꯅꯤꯡꯊꯤꯅ ꯉꯥꯛꯄ ꯉꯝꯕ ꯃꯤꯑꯣꯏꯁꯤꯡꯗꯅ ꯀꯥꯟꯅꯕ ꯑꯗꯨ ꯈ꯭ꯋꯥꯏꯗꯒꯤ ꯍꯦꯟꯅ ꯐꯪꯈꯤ꯫ ꯇꯔꯦꯠꯁꯨꯕꯗ, ꯀꯦꯐꯤꯟ ꯁꯤꯖꯤꯟꯅꯕꯒꯤ ꯆꯥꯡ ꯍꯦꯟꯒꯠꯄ꯫ ꯀꯦꯐꯤꯟ ꯅꯠꯇ꯭ꯔꯒ ꯒ꯭ꯔꯤꯟ ꯇꯤꯒꯨꯝꯕ ꯁꯣꯔꯁꯁꯤꯡꯗꯒꯤ ꯐꯪꯕ ꯀꯦꯐꯤꯟ ꯑꯁꯤ ꯃꯦꯃꯣꯔꯤꯒꯤꯗꯃꯛ ꯀꯥꯟꯅꯕ ꯐꯪꯕ ꯌꯥꯏ꯫ ꯀꯨꯝꯖꯥ 2014ꯒꯤ ꯁ꯭ꯇꯗꯤ ꯑꯃꯗ ꯃꯦꯃꯣꯔꯤ ꯇꯦꯁ ꯑꯃꯒꯤ ꯃꯇꯨꯡꯗ ꯀꯦꯐꯤꯟ ꯊꯛꯄꯅ ꯄꯥꯔꯇꯤꯁꯤꯄꯦꯟꯠꯁꯤꯡꯒꯤ ꯕ꯭ꯔꯦꯟꯗ ꯃꯦꯃꯣꯔꯤꯁꯤꯡ ꯃꯇꯝ ꯁꯥꯡꯅ ꯁ꯭ꯇꯣꯔ ꯇꯧꯕꯗ ꯃꯇꯦꯡ ꯅꯤꯡꯊꯤꯅ ꯄꯥꯡꯏ ꯍꯥꯏꯕ ꯑꯣꯊꯔꯁꯤꯡꯅ ꯊꯦꯡꯅꯈꯤ꯫ ꯄꯨꯡ 24 ꯃꯃꯥꯡꯒꯤ ꯊꯧꯗꯣꯛꯁꯤꯡ ꯅꯤꯡꯁꯤꯡꯕꯒꯤ ꯇꯦꯁꯁꯤꯡꯗ ꯀꯦꯐꯤꯟ ꯃꯤꯂꯤꯒ꯭ꯔꯥꯝ 200 ꯁꯤꯖꯤꯟꯅꯕ ꯃꯤꯑꯣꯏꯁꯤꯡꯅ ꯁꯤꯖꯤꯟꯅꯗꯕ ꯃꯤꯑꯣꯏꯁꯤꯡꯗꯒꯤ ꯁ꯭ꯀꯣꯔ ꯍꯦꯟꯅ ꯐꯪꯈꯤ ꯍꯥꯏꯔꯤ꯫ ꯀꯦꯐꯤꯟꯅ ꯁꯣꯔꯠ ꯇꯔꯝ ꯃꯦꯃꯣꯔꯤꯕꯨꯁꯨ ꯐꯒꯠꯍꯟꯕ ꯌꯥꯏ꯫ ꯐ꯭ꯔꯟꯇꯤꯌꯔ ꯁꯥꯏꯀꯣꯂꯣꯖꯤꯗ ꯄꯕ꯭ꯂꯤꯁ ꯇꯧꯈꯤꯕ ꯁ꯭ꯇꯗꯤ ꯑꯃꯗ ꯑꯌꯨꯛꯇ ꯀꯦꯐꯤꯟ ꯁꯤꯖꯤꯟꯅꯕꯅ ꯅꯍꯥ ꯑꯣꯏꯔꯤꯕ ꯑꯦꯗꯜꯠꯁꯤꯡꯗ ꯁꯣꯔꯠ ꯇꯔꯝ ꯃꯦꯃꯣꯔꯤ ꯐꯒꯠꯂꯛꯄ ꯊꯦꯡꯅꯈꯤ꯫ ꯅꯤꯄꯥꯟꯁꯨꯕꯗ, ꯗꯥꯔꯛ ꯆꯣꯀ꯭ꯂꯦꯠ ꯆꯥꯕ꯫ ꯗꯥꯔꯛ ꯆꯣꯀ꯭ꯂꯦꯠ ꯆꯥꯕ ꯍꯥꯏꯕꯁꯤ ꯃꯔꯝ ꯆꯥꯗꯕ ꯊꯧꯑꯣꯡ ꯑꯃ ꯃꯥꯟꯕ ꯌꯥꯏ, ꯑꯗꯨꯕꯨ ꯃꯁꯤꯅ ꯃꯤꯑꯣꯏꯕ ꯑꯃꯒꯤ ꯅꯤꯡꯁꯤꯡꯕ ꯉꯝꯕꯒꯤ ꯄꯥꯡꯒꯜ ꯐꯒꯠꯍꯟꯕ ꯌꯥꯏ꯫ ꯀꯨꯝꯖꯥ 2011ꯒꯤ ꯁ꯭ꯇꯗꯤ ꯑꯃꯅ ꯎꯠꯈꯤ ꯃꯗꯨꯗꯤ ꯆꯣꯀ꯭ꯂꯦꯠꯇ ꯌꯥꯎꯕ ꯑꯦꯛꯇꯤꯚ ꯀꯝꯄꯣꯅꯦꯟꯠꯁꯤꯡ ꯑꯣꯏꯔꯤꯕ ꯀꯣꯀꯣꯋꯥ ꯐ꯭ꯂꯦꯚꯣꯅꯣꯏꯗꯁꯤꯡꯅ ꯕ꯭ꯔꯦꯟ ꯐꯪꯁꯟ ꯐꯒꯠꯍꯟꯕꯗ ꯃꯇꯦꯡ ꯄꯥꯡꯏ꯫ ꯁ꯭ꯄꯦꯁꯤꯑꯦꯜ ꯃꯦꯃꯣꯔꯤ ꯇꯦꯁꯇꯤꯡ ꯇꯧꯕꯗ ꯗꯥꯔꯛ ꯆꯣꯀ꯭ꯂꯦꯠ ꯆꯥꯕ ꯃꯤꯑꯣꯏꯁꯤꯡꯅ ꯆꯥꯗꯕ ꯃꯤꯑꯣꯏꯁꯤꯡꯗꯒꯤ ꯍꯦꯟꯅ ꯅꯤꯡꯊꯤꯅ ꯄꯔꯐꯣꯔꯝ ꯇꯧꯈꯤ꯫ ꯔꯤꯁꯔꯆꯔꯁꯤꯡꯅ ꯊꯦꯡꯅꯈꯤ ꯃꯗꯨꯗꯤ ꯀꯣꯀꯣꯋꯥ ꯐ꯭ꯂꯦꯚꯣꯅꯣꯏꯗꯁꯤꯡꯅ ꯕ꯭ꯔꯦꯟꯒꯤ ꯏ ꯆꯦꯟꯕꯒꯤ ꯆꯥꯡ ꯐꯒꯠꯍꯜꯂꯤ꯫ ꯃꯁꯤ ꯍꯥꯏꯕꯒ ꯂꯣꯏꯅꯅ ꯗꯥꯏꯠꯇ ꯆꯤꯅꯤ ꯍꯦꯟꯅ ꯍꯥꯞꯇꯕ ꯍꯥꯏꯕ ꯑꯁꯤ ꯃꯔꯨ ꯑꯣꯏ꯫ ꯃꯔꯝ ꯑꯗꯨꯅ ꯑꯩꯈꯣꯏꯅ ꯌꯥꯝꯗ꯭ꯔꯕꯗ ꯀꯣꯀꯣꯋꯥ 92% ꯌꯥꯎꯕ ꯗꯥꯔꯛ ꯆꯣꯀ꯭ꯂꯦꯠ ꯆꯥꯅꯕ ꯍꯣꯠꯅꯒꯗꯕꯅꯤ ꯑꯃꯗꯤ ꯑꯦꯗꯦꯗ ꯁꯨꯒꯔ ꯌꯥꯎꯕ ꯀꯣꯀꯣꯋꯥ ꯆꯥꯔꯣꯏꯗꯕꯅꯤ꯫ ꯃꯥꯄꯜꯁꯨꯕꯗ, ꯅꯤꯡꯁꯤꯡꯕꯒꯤ ꯄꯥꯡꯒꯜ ꯁꯣꯟꯊꯍꯜꯂꯛꯄꯒꯤ ꯔꯤꯁꯛ ꯐꯦꯛꯇꯔꯁꯤꯡ꯫ ꯅꯤꯡꯁꯤꯡꯕꯒꯤ ꯄꯥꯡꯒꯜ ꯁꯣꯠꯊꯔꯛꯄꯒꯤ ꯊꯧꯑꯣꯡ ꯑꯁꯤ ꯔꯤꯁꯛ ꯐꯦꯛꯇꯔ ꯈꯔꯅ ꯃꯔꯝ ꯑꯣꯏꯔꯒ ꯑꯇꯣꯞꯄ ꯃꯤꯑꯣꯏꯁꯤꯡꯗꯒꯤꯗꯤ ꯃꯤꯑꯣꯏ ꯈꯔꯅ ꯍꯦꯟꯅ ꯃꯥꯌꯣꯛꯅꯕ ꯌꯥꯏ꯫ ꯃꯤꯑꯣꯏ ꯑꯃꯅ ꯀꯟꯇ꯭ꯔꯣꯜ ꯇꯧꯕ ꯉꯝꯗꯕ ꯔꯤꯁꯛ ꯐꯦꯛꯇꯔꯁꯤꯡꯁꯨ ꯂꯩ꯫ ꯈꯨꯗꯝ ꯑꯣꯏꯅ, ꯖꯦꯅꯦꯇꯤꯛꯁ ꯄꯟꯕ ꯌꯥꯏ꯫ ꯃꯤꯑꯣꯏ ꯈꯔꯗꯤ ꯑꯜꯖꯥꯏꯃꯔꯁꯀꯨꯝꯕ ꯀꯟꯗꯤꯁꯟꯁꯤꯡ ꯅꯥꯕ ꯌꯥꯕꯒꯤ ꯔꯤꯁꯛ ꯍꯦꯟꯅ ꯋꯥꯡꯏ꯫ ꯑꯁꯤꯒꯨꯝꯕ ꯀꯟꯗꯤꯁꯟꯁꯤꯡ ꯑꯁꯤꯅ ꯕ꯭ꯔꯦꯟ ꯑꯃꯁꯨꯡ ꯃꯦꯃꯣꯔꯤꯗ ꯌꯥꯝꯅ ꯆꯥꯎꯅ ꯑꯀꯥꯏꯕ ꯄꯤ꯫ ꯑꯗꯨꯒ ꯑꯇꯣꯞꯄ ꯀꯦꯁ ꯈꯔꯗꯤ ꯃꯦꯃꯣꯔꯤ ꯐꯒꯠꯍꯜꯂꯛꯇꯅꯕꯒꯤ ꯔꯤꯁꯛꯁꯤꯡ ꯑꯗꯨ ꯍꯟꯊꯍꯟꯕ ꯉꯝꯕ ꯌꯥꯏ꯫ ꯔꯤꯐꯥꯏꯟ ꯁꯨꯒꯔ ꯑꯃꯁꯨꯡ ꯐꯦꯠꯀꯤ ꯆꯥꯡ ꯋꯥꯡꯅ ꯌꯥꯎꯕ ꯗꯥꯏꯠ ꯆꯥꯕ ꯑꯃꯗꯤ ꯍꯤꯞꯇꯨꯅ ꯐꯝꯗꯨꯅ ꯑꯌꯥꯝꯕ ꯂꯩꯕ ꯄꯨꯟꯁꯤ ꯃꯔꯦꯜ ꯑꯃꯗ ꯂꯦꯟꯕꯅ ꯀꯥꯎꯒꯟꯕꯒꯤ ꯔꯤꯁꯛ ꯍꯦꯟꯒꯠꯍꯟꯕ ꯌꯥꯏ꯫ ꯍꯛꯆꯥꯡꯗ ꯀꯥꯟꯅꯒꯗꯕ ꯕꯦꯂꯦꯟꯁ ꯗꯥꯏꯠ ꯆꯥꯕ ꯑꯃꯗꯤ ꯍꯛꯆꯥꯡ ꯁꯥꯖꯦꯜ ꯆꯥꯡ ꯅꯥꯏꯅ ꯇꯧꯕꯅ ꯄꯨꯛꯅꯤꯡ ꯋꯥꯈꯜ ꯊꯧꯅ ꯊꯝꯕꯗ ꯑꯃꯗꯤ ꯀꯥꯎꯒꯟꯕ ꯍꯟꯊꯍꯟꯕꯗ ꯃꯇꯦꯡ ꯄꯥꯡꯕ ꯉꯝꯃꯤ꯫ ꯌꯣꯡꯆꯥꯛ ꯆꯥꯕꯒꯤ ꯀꯥꯟꯅꯕꯁꯤꯡ꯫ ꯌꯣꯡꯆꯥꯛ ꯂꯝꯗꯝ ꯑꯁꯤꯒꯤ ꯃꯤꯑꯣꯏ ꯑꯌꯥꯝꯕꯅ ꯌꯥꯝꯅ ꯄꯥꯝꯅ ꯆꯥꯅꯕ ꯆꯤꯟꯖꯥꯛ ꯑꯃꯅꯤ꯫ ꯌꯣꯡꯆꯥꯛꯀ ꯑꯂꯨꯒ ꯏꯔꯣꯟꯕꯒꯤ ꯃꯊꯦꯜ ꯑꯃ ꯌꯥꯎꯔꯕꯗꯤ ꯑꯇꯩ ꯃꯊꯦꯜ ꯌꯥꯎꯗ꯭ꯔꯕꯁꯨ ꯌꯥꯔꯦ ꯍꯥꯏꯅꯔꯤꯕꯅꯤ꯫ ꯏꯔꯣꯟꯕ ꯈꯛꯇꯪ ꯅꯠꯇꯅ ꯇꯣꯉꯥꯟ ꯇꯣꯉꯥꯟꯕ ꯃꯑꯣꯡ ꯀꯌꯥꯗ ꯆꯥꯕ ꯌꯣꯡꯆꯥꯛ ꯑꯃꯗꯤ ꯌꯣꯡꯆꯥꯛꯀꯤ ꯄꯣꯠꯊꯣꯛꯁꯤꯡꯅ ꯍꯛꯆꯥꯡꯗ ꯀꯔꯤ ꯀꯔꯤ ꯀꯥꯟꯅꯕ ꯄꯤꯕꯒꯦ ꯍꯥꯏꯕꯗꯨ ꯀꯌꯥ ꯈꯪꯅꯗ꯭ꯔꯤ꯫ ꯁꯦꯝꯒ ꯌꯦꯡꯅꯔꯨꯕꯗ ꯌꯣꯡꯆꯥꯛꯇ ꯄ꯭ꯔꯣꯇꯤꯟꯒꯤ ꯆꯥꯡ ꯁꯔꯨꯛ 4, ꯀꯥꯔꯕꯣꯍꯥꯏꯗ꯭ꯔꯦꯠꯀꯤ ꯆꯥꯡ ꯁꯔꯨꯛ 2, ꯐꯣꯁꯐꯣꯔꯁꯀꯤ ꯆꯥꯡ ꯁꯔꯨꯛ 3, ꯚꯤꯇꯥꯃꯤꯟ A ꯑꯃꯗꯤ ꯑꯥꯏꯔꯟꯒꯤ ꯆꯥꯡ ꯁꯔꯨꯛ 5, ꯂꯣꯏꯅꯅ ꯚꯤꯇꯥꯃꯤꯟ ꯑꯃꯗꯤ ꯃꯤꯅꯔꯦꯜꯁꯤꯡ ꯁꯔꯨꯛ 2 ꯍꯦꯟꯅ ꯌꯥꯎꯏ꯫ ꯌꯣꯡꯆꯥꯛ ꯆꯥꯕꯗꯒꯤ ꯐꯪꯕ ꯍꯛꯁꯦꯜꯒꯤ ꯑꯣꯏꯕ ꯀꯥꯟꯅꯕ ꯈꯔ ꯍꯥꯏꯖꯒꯦ꯫ ꯑꯍꯥꯟꯕꯗ, ꯗꯤꯄ꯭ꯔꯦꯁꯟ꯫ ꯃꯥꯏꯅ ꯆꯠꯊꯕ ꯁ꯭ꯇꯗꯤ ꯑꯃꯒꯤ ꯃꯇꯨꯡ ꯏꯟꯅ, ꯗꯤꯄ꯭ꯔꯦꯁꯟ ꯅꯥꯕ ꯃꯤꯑꯣꯏꯁꯤꯡꯅ ꯌꯣꯡꯆꯥꯛ ꯆꯥꯕꯗ ꯐꯤꯕꯝ ꯐꯒꯠꯄ ꯊꯦꯡꯅꯈꯤ꯫ ꯃꯁꯤ ꯌꯣꯡꯆꯥꯛꯇ ꯇ꯭ꯔꯤꯞꯇꯣꯐꯥꯟ ꯀꯧꯕ ꯄ꯭ꯔꯣꯇꯤꯟ ꯃꯈꯜ ꯑꯃ ꯌꯥꯎꯕꯅꯅꯤ꯫ ꯄ꯭ꯔꯣꯇꯤꯟ ꯃꯈꯜ ꯑꯁꯤ ꯍꯛꯆꯥꯡꯒꯤ ꯁꯦꯔꯣꯇꯣꯅꯤꯟ ꯑꯣꯟꯊꯣꯛꯏ꯫ ꯁꯦꯔꯣꯇꯣꯅꯤꯟ ꯑꯁꯤꯅ ꯋꯥꯈꯜ ꯄꯨꯛꯅꯤꯡ ꯅꯨꯡꯉꯥꯏꯍꯟꯗꯨꯅ ꯑꯃꯗꯤ ꯄꯣꯊꯥꯍꯟꯗꯨꯅ ꯅꯨꯡꯉꯥꯏꯕ ꯐꯥꯎꯍꯜꯂꯤ꯫ ꯑꯅꯤꯁꯨꯕꯗ, PMS, ꯍꯥꯏꯕꯗꯤ ꯄ꯭ꯔꯤꯃꯦꯟꯁꯇ꯭ꯔꯨꯑꯦꯜ ꯁꯤꯟꯗ꯭ꯔꯣꯝ꯫ ꯄ꯭ꯔꯤꯃꯦꯟꯁꯇ꯭ꯔꯨꯑꯦꯜ ꯁꯤꯟꯗ꯭ꯔꯣꯝꯁꯤꯡꯒꯤꯗꯃꯛ ꯍꯤꯗꯥꯛ ꯆꯥꯕꯒꯤ ꯃꯍꯨꯠꯇ ꯌꯣꯡꯆꯥꯛ ꯆꯥꯕ ꯌꯥꯝꯅ ꯀꯥꯟꯅꯩ꯫ ꯌꯣꯡꯆꯥꯛꯇ ꯚꯤꯇꯥꯃꯤꯟ B6 ꯌꯥꯎꯏ꯫ ꯃꯁꯤꯅ ꯏꯗ ꯌꯥꯎꯕ ꯆꯤꯅꯤꯒꯤ ꯆꯥꯡ ꯃꯦꯅꯦꯖ ꯇꯧꯗꯨꯅ ꯋꯥꯈꯜ ꯅꯨꯡꯉꯥꯏꯍꯟꯕꯗ ꯃꯇꯦꯡ ꯄꯥꯡꯏ꯫ ꯑꯍꯨꯝꯁꯨꯕꯗ, ꯑꯦꯅꯤꯃꯤꯌꯥ꯫ ꯌꯣꯡꯆꯥꯛꯇ ꯑꯥꯏꯔꯟ ꯃꯔꯥꯡ ꯀꯥꯏꯅ ꯌꯥꯎꯕ ꯃꯔꯝꯅ ꯏꯗ ꯍꯦꯃꯣꯒ꯭ꯂꯣꯕꯤꯟꯒꯤ ꯆꯥꯡ ꯍꯦꯟꯒꯠꯍꯟꯕ ꯃꯔꯝꯅ ꯑꯦꯅꯤꯃꯤꯌꯥ ꯐꯍꯟꯕꯗ ꯃꯇꯦꯡ ꯄꯥꯡꯏ꯫ ꯃꯔꯤꯁꯨꯕꯗ, ꯕ꯭ꯂꯗ ꯄ꯭ꯔꯦꯁꯔ꯫ ꯌꯣꯡꯆꯥꯛ ꯃꯔꯨꯗ ꯄꯣꯇꯥꯁꯤꯌꯝ ꯃꯔꯥꯡ ꯀꯥꯏꯅ ꯌꯥꯎꯏ, ꯑꯗꯨꯒ ꯊꯨꯝꯒꯤ ꯆꯥꯡꯗꯤ ꯌꯥꯝꯅ ꯍꯟꯊꯅ ꯌꯥꯎꯏ꯫ ꯃꯔꯝ ꯑꯁꯤꯅ ꯕ꯭ꯂꯗ ꯄ꯭ꯔꯦꯁꯔ ꯍꯦꯟꯒꯠꯍꯟꯗꯅ ꯊꯝꯕꯒꯤꯗꯃꯛꯇꯗꯤ ꯌꯣꯡꯆꯥꯛ ꯑꯁꯤ ꯌꯥꯝꯅ ꯀꯥꯟꯅꯩ꯫ ꯌꯣꯡꯆꯥꯛꯅ ꯕ꯭ꯂꯗ ꯄ꯭ꯔꯦꯁꯔ ꯂꯦꯚꯦꯜ ꯀꯟꯇ꯭ꯔꯣꯜ ꯇꯧꯕ ꯑꯃꯗꯤ ꯍꯥꯔꯠ ꯑꯦꯇꯦꯛ ꯇꯧꯕꯗꯒꯤ ꯉꯥꯛꯊꯣꯛꯄ ꯉꯝꯕꯒꯤ ꯃꯇꯥꯡꯗ ꯏꯟꯗꯁꯇ꯭ꯔꯤꯁꯤꯡꯅ ꯑꯣꯐꯤꯁꯤꯌꯦꯜ ꯑꯣꯏꯅ ꯀ꯭ꯂꯦꯝ ꯇꯧꯕꯗ US Food and Drug Administrationꯅ ꯑꯌꯥꯕ ꯄꯤꯕ ꯂꯩꯈ꯭ꯔꯦ꯫ ꯃꯉꯥꯁꯨꯕꯗ, ꯕ꯭ꯔꯦꯟꯒꯤ ꯃꯄꯥꯡꯒꯜ꯫ ꯄꯣꯇꯥꯁꯤꯌꯝ ꯃꯔꯥꯡ ꯀꯥꯏꯅ ꯌꯥꯎꯕ ꯍꯩ ꯔꯥꯅ ꯃꯍꯩꯔꯣꯏꯁꯤꯡ ꯃꯤꯠꯁꯤꯡ ꯅꯥꯁꯤꯡꯕ ꯑꯃꯗꯤ ꯃꯦꯃꯣꯔꯤ ꯍꯦꯟꯒꯠꯍꯟꯕ ꯃꯔꯝꯅ ꯃꯍꯩ ꯃꯁꯤꯡ ꯇꯝꯕꯗ ꯀꯥꯟꯅꯕ ꯄꯤ ꯍꯥꯏꯅ ꯔꯤꯁꯔꯆꯔꯁꯤꯡꯗꯒꯤ ꯈꯪꯕ ꯉꯝꯂꯦ꯫ ꯇꯔꯨꯛꯁꯨꯕꯗ, ꯀꯟꯁꯇꯤꯄꯦꯁꯟ ꯍꯥꯏꯕꯗꯤ ꯈꯣꯡ ꯍꯥꯝꯕ ꯌꯥꯗꯕ꯫ ꯐꯥꯏꯕꯔ ꯍꯥꯏꯕꯗꯤ ꯃꯁꯤꯡꯒꯤ ꯆꯥꯡ ꯋꯥꯡꯅ ꯌꯥꯎꯕ ꯃꯔꯝꯅ ꯌꯣꯡꯆꯥꯛ ꯆꯥꯡ ꯅꯥꯏꯅ ꯆꯥꯔꯕꯗꯤ ꯈꯣꯡ ꯍꯥꯝꯕ ꯅꯨꯡꯉꯥꯏꯍꯜꯂꯤ꯫ ꯇꯔꯦꯠꯁꯨꯕꯗ, ꯍꯦꯡꯑꯣꯚꯔ꯫ ꯍꯦꯡꯑꯣꯚꯔ ꯊꯨꯅ ꯐꯅꯕ ꯄꯥꯝꯕꯩꯗꯤ ꯌꯣꯡꯆꯥꯛꯀꯤ ꯃꯤꯜꯛ ꯁꯦꯛꯇ ꯈꯣꯏꯍꯤ ꯍꯥꯞꯂꯒ ꯊꯛꯄ ꯑꯁꯤꯅꯤ꯫ ꯌꯣꯡꯆꯥꯛꯅ ꯈꯣꯏꯍꯤꯒꯤ ꯃꯇꯦꯡꯒ ꯂꯣꯏꯅꯅ ꯆꯈꯥꯎꯕꯨ ꯄꯣꯊꯥꯍꯜꯂꯤ, ꯕ꯭ꯂꯗ ꯁꯨꯒꯔ ꯂꯦꯚꯦꯜꯒꯤ ꯆꯥꯡ ꯆꯥꯅ ꯊꯝꯃꯤ, ꯑꯗꯨꯒ ꯁꯪꯒꯣꯝꯅ ꯍꯛꯆꯥꯡꯕꯨ ꯄꯣꯊꯥꯍꯟꯕꯒ ꯂꯣꯏꯅꯅ ꯔꯤꯍꯥꯏꯗ꯭ꯔꯦꯠ ꯇꯧꯏ꯫ ꯅꯤꯄꯥꯟꯁꯨꯕꯗ, ꯊꯥꯖꯤꯟ ꯁꯧꯒꯠꯄ꯫ ꯌꯣꯡꯆꯥꯛꯅ ꯍꯛꯆꯥꯡ ꯃꯅꯨꯡꯗ ꯅꯦꯆꯔꯦꯜ ꯑꯦꯟꯇꯥꯁꯤꯗꯀꯤ ꯏꯐꯦꯛ ꯄꯨꯊꯣꯛꯏ꯫ ꯊꯥꯖꯤꯟ ꯁꯧꯒꯠꯄ ꯃꯇꯝꯗ ꯌꯣꯡꯆꯥꯛ ꯆꯥꯔꯕꯗꯤ ꯀꯥꯟꯅꯕ ꯐꯪꯏ꯫ ꯃꯥꯄꯜꯁꯨꯕꯗ, ꯃꯣꯔꯅꯤꯡ ꯁꯤꯛꯅꯦꯁ꯫ ꯆꯥꯛ ꯆꯥꯗꯕ ꯃꯇꯝꯗ ꯌꯣꯡꯆꯥꯛ ꯆꯥꯕꯅ ꯏꯗ ꯌꯥꯎꯕ ꯒ꯭ꯂꯨꯀꯣꯁꯀꯤ ꯆꯥꯡ ꯋꯥꯡꯍꯜꯂꯤ꯫ ꯃꯁꯤꯅ ꯅꯨꯄꯤꯁꯤꯡꯗ ꯃꯣꯔꯅꯤꯡ ꯁꯤꯛꯅꯦꯁꯀꯤ ꯅꯨꯡꯉꯥꯏꯇꯕ ꯀꯣꯛꯍꯜꯂꯤ꯫ 10ꯁꯨꯕꯗ, ꯀꯥꯡꯅ ꯆꯤꯛꯄ꯫ ꯇꯤꯜ ꯀꯥꯡꯅ ꯆꯤꯛꯇꯅꯕ ꯀ꯭ꯔꯤꯝ ꯂꯩꯗ꯭ꯔꯤꯉꯩꯒꯤ ꯃꯃꯥꯡꯗ ꯇꯤꯜ ꯀꯥꯡꯅ ꯆꯤꯛꯈꯤꯕ ꯃꯐꯝꯗ ꯌꯣꯡꯆꯥꯛ ꯃꯀꯨꯒꯤ ꯃꯅꯨꯡ ꯊꯪꯕ ꯁꯔꯨꯛꯇ ꯌꯥꯎꯕ ꯑꯃꯣꯟꯕ ꯄꯣꯠꯁꯛꯇꯨꯅ ꯇꯩꯕꯤꯌꯨ꯫ ꯃꯤꯑꯣꯏ ꯀꯌꯥꯗꯗꯤ ꯃꯁꯤꯅ ꯑꯄꯣꯝꯕ ꯍꯟꯊꯍꯟꯕꯒ ꯂꯣꯏꯅꯅ ꯍꯥꯀꯠꯆꯕ, ꯆꯩꯅꯥꯈꯣꯜꯅꯆꯤꯡꯕꯁꯤꯡꯁꯨ ꯍꯟꯊꯍꯜꯂꯤ꯫ 11ꯁꯨꯕꯗ, ꯅꯔꯚꯁ ꯍꯥꯏꯕꯗꯤ ꯁꯤꯡꯂꯤ꯫ ꯌꯣꯡꯆꯥꯛꯇ ꯚꯤꯇꯥꯃꯤꯟ B ꯆꯥꯡ ꯋꯥꯡꯅ ꯌꯥꯎꯏ꯫ ꯃꯁꯤꯅ ꯁꯦꯟꯇ꯭ꯔꯦꯜ ꯅꯔꯚ ꯁꯤꯁꯇꯦꯝ ꯔꯤꯂꯦꯛꯁ ꯇꯧꯍꯟꯕꯗ ꯃꯇꯦꯡ ꯄꯥꯡꯏ꯫ 12ꯁꯨꯕꯗ, ꯃꯩꯈꯨ ꯁꯤꯖꯤꯟꯅꯕ꯫ ꯃꯤꯑꯣꯏ ꯑꯃꯅ ꯃꯩꯈꯨ ꯁꯤꯖꯤꯟꯅꯕ ꯇꯣꯛꯅꯕ ꯍꯣꯠꯅꯕꯗ ꯌꯣꯡꯆꯥꯛ ꯆꯥꯕꯅ ꯀꯥꯟꯅꯕ ꯄꯤ꯫ ꯌꯣꯡꯆꯥꯛꯇ ꯚꯤꯇꯥꯃꯤꯟ B6, B12, potassium ꯑꯃꯗꯤ ꯃꯦꯒꯅꯦꯁꯤꯌꯝ ꯌꯥꯎꯕꯅ ꯍꯛꯆꯥꯡꯗ ꯅꯤꯀꯣꯇꯤꯟ ꯋꯤꯗ꯭ꯔꯣꯋꯦꯜꯒꯤ ꯂꯥꯏꯑꯣꯡꯁꯤꯡ ꯂꯥꯛꯍꯟꯗꯦ꯫ 13ꯁꯨꯕꯗ, ꯁ꯭ꯇ꯭ꯔꯦꯁ꯫ ꯄꯣꯇꯥꯁꯤꯌꯝ ꯑꯁꯤ ꯍꯥꯔꯠꯕꯤꯠ ꯁ꯭ꯇꯦꯕꯤꯂꯥꯏꯖ ꯇꯧꯕ, ꯕ꯭ꯔꯦꯟꯗ ꯑꯣꯛꯁꯤꯖꯦꯟ ꯌꯧꯍꯟꯕ ꯑꯃꯗꯤ ꯃꯤꯑꯣꯏꯕꯒꯤ ꯍꯛꯆꯥꯡꯗ ꯏꯁꯤꯡꯒꯤ ꯆꯥꯡ ꯃꯦꯅꯦꯖ ꯇꯧꯕꯗ ꯌꯥꯝꯅ ꯃꯔꯨꯑꯣꯏꯕ ꯊꯧꯗꯥꯡ ꯂꯧꯕ ꯃꯤꯅꯔꯦꯜꯅꯤ꯫ ꯑꯩꯈꯣꯏꯅ ꯈꯣꯏꯔꯥꯡ ꯈꯣꯏꯁꯥꯎꯅꯕ ꯃꯇꯝꯗ ꯃꯦꯇꯥꯕꯣꯂꯤꯛ ꯔꯦꯠ ꯍꯦꯟꯒꯠꯂꯛꯏ꯫ ꯃꯁꯤꯅ ꯃꯔꯝ ꯑꯣꯏꯔꯒ ꯍꯛꯆꯥꯡꯗ ꯄꯣꯇꯥꯁꯤꯌꯝꯒꯤ ꯆꯥꯡ ꯍꯟꯊꯔꯛꯏ꯫ ꯑꯁꯤꯒꯨꯝꯕ ꯃꯇꯝꯁꯤꯗ ꯌꯣꯡꯆꯥꯛ ꯆꯥꯕꯅ ꯀꯥꯟꯅꯍꯜꯂꯤ꯫ 14ꯁꯨꯕꯗ, stroke. New England Journal of Medicineꯗ ꯐꯣꯡꯈꯤꯕ ꯔꯤꯁꯔꯆꯀꯤ ꯔꯤꯄꯣꯔꯠ ꯑꯃꯗ, ꯅꯨꯃꯤꯠ ꯈꯨꯗꯤꯡꯒꯤ ꯌꯣꯡꯆꯥꯛ ꯆꯥꯔꯕꯗꯤ ꯁ꯭ꯇ꯭ꯔꯣꯛꯅ ꯃꯔꯝ ꯑꯣꯏꯔꯒ ꯁꯤꯍꯟꯕꯒꯤ ꯆꯥꯡ ꯆꯥꯗ 40 ꯍꯟꯊꯍꯜꯂꯤ ꯍꯥꯏꯕ ꯈꯪꯕ ꯉꯝꯂꯦ ꯍꯥꯏꯔꯤ꯫ 15ꯁꯨꯕꯗ, ꯃꯤꯠ ꯐꯒꯠꯍꯟꯕ꯫ ꯌꯣꯡꯆꯥꯛ ꯃꯤꯂꯤꯒ꯭ꯔꯥꯝ 100 ꯈꯨꯗꯤꯡꯒꯤ ꯚꯤꯇꯥꯃꯤꯟ ꯏꯟꯇꯔꯅꯦꯁꯅꯦꯜ ꯌꯨꯅꯤꯠ 200ꯒꯤ ꯆꯥꯡꯗ ꯌꯥꯎꯏ꯫ ꯚꯤꯇꯥꯃꯤꯟ A ꯑꯁꯤ ꯃꯤꯠꯀꯤ ꯀꯣꯔꯅꯤꯌꯥ ꯐꯍꯟꯅꯕꯒꯤꯗꯃꯛ ꯌꯥꯝꯅ ꯀꯥꯟꯅꯩ ꯍꯥꯏꯕ ꯃꯤꯌꯥꯝꯅ ꯍꯦꯟꯅ ꯈꯪꯅꯔꯕ ꯋꯥꯐꯝꯅꯤ꯫ 16ꯁꯨꯕꯗ, ꯑꯜꯁꯔ꯫ ꯌꯣꯡꯆꯥꯛ ꯆꯥꯕꯅ ꯑꯦꯁꯤꯗꯤꯇꯤꯒꯤ ꯆꯥꯡ ꯍꯟꯊꯍꯟꯕꯒ ꯂꯣꯏꯅꯅ ꯆꯈꯥꯎꯗ ꯂꯥꯏꯅꯤꯡ ꯑꯃ ꯁꯦꯝꯗꯨꯅ ꯆꯈꯥꯎꯗ ꯏꯔꯤꯇꯦꯁꯟ ꯊꯣꯛꯄꯒꯤ ꯆꯥꯡ ꯍꯟꯊꯍꯟꯗꯨꯅ ꯑꯜꯁꯔ ꯐꯍꯟꯕꯗ ꯃꯇꯦꯡ ꯄꯥꯡꯏ꯫ ꯍꯧꯖꯤꯛ ꯍꯥꯏꯖꯔꯤꯕ ꯀꯥꯟꯅꯕꯁꯤꯡ ꯑꯁꯤꯒꯤ ꯃꯊꯛꯇ ꯌꯣꯡꯆꯥꯛ ꯆꯥꯕꯒꯤ ꯑꯇꯣꯞꯄ ꯀꯥꯟꯅꯕ ꯀꯌꯥꯃꯔꯨꯝ ꯑꯃꯁꯨ ꯂꯩꯔꯤ꯫ ꯑꯦꯟꯖꯥꯏꯇꯤ ꯂꯩꯕꯅ ꯃꯔꯝ ꯑꯣꯏꯔꯒ ꯑꯣꯏ ꯊꯪꯕ ꯈꯨꯠꯇ ꯅꯥꯕ ꯐꯥꯎꯕ ꯌꯥꯕꯔꯥ? ꯑꯦꯟꯖꯥꯏꯇꯤꯅ ꯃꯔꯝ ꯑꯣꯏꯔꯒ ꯍꯛꯆꯥꯡꯕꯨ ꯇꯣꯉꯥꯟ ꯇꯣꯉꯥꯟꯕ ꯃꯑꯣꯡꯗ ꯆꯩꯅꯥꯈꯣꯜ ꯐꯥꯎꯍꯟꯕ ꯌꯥꯏ꯫ ꯃꯤꯑꯣꯏ ꯈꯔꯗꯗꯤ ꯆꯩꯅꯥꯈꯣꯜ ꯑꯗꯨ ꯑꯣꯏ ꯊꯪꯕ ꯈꯨꯠꯇ ꯐꯥꯎꯏ꯫ Anxiety and Depression Association of Americaꯒꯤ ꯃꯇꯨꯡ ꯏꯟꯅ, ꯑꯦꯟꯖꯥꯏꯇꯤ ꯂꯩꯕ ꯃꯤꯑꯣꯏꯁꯤꯡ, ꯃꯁꯜ ꯇꯦꯟꯁꯟꯒꯤ ꯀ꯭ꯔꯣꯅꯤꯛ ꯄꯦꯟ, ꯍꯛꯆꯥꯡ ꯊꯤꯟꯗꯣꯛꯄ ꯅꯠꯇ꯭ꯔꯒ ꯀꯣꯛ ꯆꯤꯛꯄ ꯇꯣꯏꯅ ꯊꯦꯡꯅꯩ꯫ ꯃꯁꯤꯅ ꯃꯔꯝ ꯑꯣꯏꯔꯒ ꯑꯣꯏ ꯊꯪꯕ ꯈꯨꯠꯇ ꯇꯦꯟꯁꯟ ꯅꯠꯇ꯭ꯔꯒ ꯑꯅꯥꯕ ꯐꯥꯎꯍꯟꯕ ꯌꯥꯏ꯫ ꯑꯦꯟꯖꯥꯏꯇꯤ ꯂꯩꯕ ꯃꯤꯑꯣꯏꯁꯤꯡꯗ ꯄꯦꯅꯤꯛ ꯑꯦꯇꯦꯛꯁꯨ ꯇꯧꯔꯛꯄ ꯌꯥꯏ꯫ ꯄꯦꯅꯤꯛ ꯑꯦꯇꯦꯛ ꯅꯠꯇ꯭ꯔꯒ ꯑꯦꯟꯖꯥꯏꯇꯤ ꯑꯦꯇꯦꯛ ꯍꯥꯏꯕꯁꯤ ꯑꯦꯟꯖꯥꯏꯇꯤ ꯇꯧꯕꯒꯤ ꯆꯥꯡ ꯌꯥꯝꯅ ꯋꯥꯡꯈꯠꯂꯛꯄ ꯃꯇꯥꯡ ꯑꯗꯨꯕꯨꯅꯤ꯫ ꯄꯦꯅꯤꯛ ꯑꯦꯇꯦꯛ ꯇꯧꯕ ꯃꯇꯝꯗ ꯍꯥꯔꯠ ꯑꯦꯇꯦꯛꯀ ꯃꯥꯟꯅꯕ ꯃꯑꯣꯡꯁꯤꯡ, ꯈꯨꯗꯝ ꯑꯣꯏꯅ ꯊꯕꯥꯛ ꯅꯥꯕ, ꯈꯨꯠ ꯅꯥꯕ, ꯃꯤꯍꯨꯜ ꯀꯟꯅ ꯆꯣꯡꯕ, ꯅꯤꯡꯁꯥ ꯆꯥꯅꯤꯡ ꯆꯃꯥꯡ ꯁꯝꯅꯗꯕ ꯑꯁꯤꯅꯆꯤꯡꯕꯁꯤꯡ ꯊꯣꯛꯍꯜꯂꯛꯏ꯫ ꯃꯤꯑꯣꯏ ꯑꯃꯅ ꯃꯁꯥꯗ ꯊꯦꯡꯅꯔꯤꯕ ꯂꯥꯏꯑꯣꯡꯁꯤꯡ ꯑꯗꯨ ꯀꯔꯝꯅ ꯂꯥꯌꯦꯡꯒꯗꯒꯦ ꯍꯥꯏꯕꯁꯤ ꯂꯥꯏꯑꯣꯡꯁꯤꯡ ꯑꯗꯨꯕꯨ ꯊꯣꯛꯍꯜꯂꯤꯕ ꯃꯔꯝꯁꯤꯡ ꯑꯗꯨꯒꯤ ꯃꯈꯥ ꯄꯣꯜꯂꯤ꯫ ꯀꯔꯤꯒꯨꯝꯕ ꯈꯨꯠꯇ ꯅꯥꯔꯤꯕ ꯑꯗꯨ ꯑꯦꯟꯖꯥꯏꯇꯤ ꯅꯠꯇ꯭ꯔꯒ ꯑꯇꯣꯞꯄ ꯄꯨꯛꯅꯤꯡ ꯋꯥꯈꯜꯒꯤ ꯑꯅꯥꯕ ꯑꯃꯅ ꯊꯣꯛꯍꯟꯕ ꯑꯣꯏꯔꯒꯗꯤ, ꯍꯥꯏꯔꯤꯕ ꯑꯅꯥꯕ ꯑꯗꯨ ꯂꯥꯌꯦꯡꯕ ꯃꯇꯝꯗ ꯈꯨꯠꯀꯤ ꯑꯅꯥꯕ ꯑꯗꯨꯁꯨ ꯐꯒꯠꯂꯛꯏ꯫ ꯑꯇꯣꯞꯄ ꯑꯅꯥꯕ ꯑꯃ ꯂꯩꯔꯒꯗꯤ ꯗꯣꯛꯇꯔꯗ ꯌꯦꯡꯊꯣꯛꯄ ꯃꯊꯧ ꯇꯥꯒꯅꯤ꯫ ꯑꯦꯟꯖꯥꯏꯇꯤ ꯗꯤꯁꯑꯣꯔꯗꯔ ꯂꯥꯌꯦꯡꯕꯗ ꯁꯥꯏꯀꯣꯊꯦꯔꯥꯄꯤꯁꯨ ꯃꯊꯧ ꯇꯥꯏ꯫ ꯁꯥꯏꯀꯣꯊꯦꯔꯥꯄꯤꯒꯤ ꯃꯇꯦꯡꯗꯒꯤ ꯃꯤꯑꯣꯏꯕ ꯑꯃꯗ ꯄꯨꯛꯅꯤꯡ ꯋꯥꯈꯜꯒꯤ ꯈꯨꯗꯣꯡꯆꯥꯗꯕ ꯊꯣꯛꯍꯜꯂꯤꯕ ꯑꯗꯨ ꯀꯔꯤꯅꯅꯣ ꯑꯃꯗꯤ ꯃꯗꯨꯕꯨ ꯀꯔꯝꯅ ꯊꯦꯡꯅꯒꯗꯒꯦ ꯍꯥꯏꯕ ꯈꯪꯕ ꯉꯝꯃꯤ꯫ ꯃꯤꯑꯣꯏ ꯑꯃꯗ ꯁꯤꯖꯤꯟꯅꯕ ꯌꯥꯕ ꯁꯥꯏꯀꯣꯊꯦꯔꯥꯄꯤ ꯃꯈꯜ ꯀꯌꯥꯃꯔꯨꯝ ꯂꯩ꯫ ꯊꯦꯔꯥꯄꯤꯁ ꯀꯌꯥꯅ ꯍꯥꯏꯔꯤꯕ ꯃꯈꯜꯁꯤꯡ ꯑꯁꯤ ꯄꯨꯟꯁꯤꯜꯂꯒ ꯁꯤꯖꯤꯟꯅꯩ꯫ ꯃꯈꯜꯁꯤꯡ ꯑꯗꯨꯒꯤ ꯃꯅꯨꯡꯗ ꯈꯔ ꯈꯪꯃꯤꯟꯅꯁꯤ꯫ ꯑꯍꯥꯟꯕꯗ, ꯀꯣꯒꯅꯤꯇꯤꯚ ꯕꯤꯍꯦꯕꯤꯌꯔꯦꯜ ꯊꯦꯔꯥꯄꯤ, CBT꯫ Therapy ꯃꯈꯜ ꯑꯁꯤꯗ ꯇꯧꯔꯤꯕ ꯑꯁꯤ ꯃꯤꯑꯣꯏ ꯑꯗꯨꯕꯨ ꯑꯋꯥꯕ ꯅꯨꯡꯉꯥꯏꯇꯕ ꯐꯥꯎꯍꯜꯂꯤꯕ ꯃꯍꯥꯛꯀꯤ ꯋꯥꯈꯜ ꯑꯃꯗꯤ ꯊꯥꯖꯕ ꯑꯗꯨ ꯈꯪꯗꯣꯛꯇꯨꯅ ꯂꯥꯌꯦꯡꯕ ꯆꯠꯊꯕꯅꯤ꯫ ꯈꯪꯗꯣꯛꯂꯕ ꯃꯇꯨꯡꯗ, ꯊꯦꯔꯥꯄꯤꯁ ꯑꯗꯨꯅ ꯃꯤꯑꯣꯏ ꯑꯗꯨꯗ ꯃꯍꯥꯛꯀꯤ ꯋꯥꯈꯜ ꯈꯟꯕꯒꯤ ꯃꯑꯣꯡ ꯍꯣꯡꯗꯣꯛꯅꯕ ꯁꯥꯖꯦꯜ ꯑꯃꯗꯤ ꯀꯥꯡꯂꯣꯟ ꯇꯥꯛꯀꯅꯤ꯫ ꯑꯅꯤꯁꯨꯕꯗ, ꯁꯥꯏꯀꯣꯑꯦꯅꯥꯂꯥꯏꯁꯤꯁ꯫ ꯊꯦꯔꯥꯄꯤ ꯃꯈꯜ ꯑꯁꯤꯅ ꯃꯤꯑꯣꯏ ꯑꯃꯒꯤ ꯋꯥꯈꯜ ꯑꯃꯗꯤ ꯂꯝꯆꯠ ꯍꯩꯅꯕꯤ ꯑꯗꯨ ꯑꯣꯏꯔꯛꯍꯜꯂꯤꯕ ꯃꯁꯥꯅꯗꯤ ꯈꯪꯖꯗꯕ ꯃꯔꯝ ꯄꯨꯝꯅꯃꯛ ꯈꯪꯗꯣꯛꯅꯕ ꯍꯣꯠꯅꯕꯅꯤ꯫ ꯑꯍꯨꯝꯁꯨꯕꯗ, ꯍ꯭ꯌꯨꯃꯦꯅꯤꯁꯇꯤꯛ꯫ ꯃꯈꯜ ꯑꯁꯤꯗꯅ ꯃꯤꯑꯣꯏꯕ ꯑꯃꯕꯨ ꯃꯁꯥꯒꯤ ꯑꯣꯏꯕ ꯐꯤꯔꯦꯞ ꯂꯧꯖꯕ ꯉꯝꯍꯟꯗꯨꯅ ꯃꯁꯥꯒꯤ ꯇꯧꯕ ꯉꯝꯕꯒꯤ ꯄꯥꯡꯒꯜ ꯑꯗꯨ ꯃꯄꯨꯡ ꯐꯥꯍꯟꯅꯕ ꯍꯣꯠꯅꯕꯅꯤ꯫ ꯁ꯭ꯇ꯭ꯔꯦꯁ ꯃꯦꯅꯦꯖꯃꯦꯟꯠ ꯇꯦꯛꯅꯤꯛꯅꯁꯨ ꯃꯤꯑꯣꯏ ꯑꯃꯗ ꯅꯨꯃꯤꯠ ꯈꯨꯗꯤꯡꯒꯤ ꯊꯦꯡꯅꯕ ꯑꯦꯟꯖꯥꯏꯇꯤ ꯆꯥꯡ ꯍꯟꯊꯍꯟꯕ ꯉꯝꯕ ꯌꯥꯏ꯫ ꯑꯃꯦꯔꯤꯀꯟ ꯁꯥꯏꯀꯣꯂꯣꯖꯤꯀꯦꯜ ꯑꯦꯁꯣꯁꯤꯌꯦꯁꯟꯅ ꯄꯤꯕ ꯀꯥꯡꯂꯣꯟ ꯈꯔ ꯈꯪꯃꯤꯟꯅꯁꯤ꯫ ꯑꯍꯥꯟꯕꯗ, ꯍꯤꯔꯤꯀꯣꯟꯕ ꯍꯥꯏꯕꯗꯤ ꯃꯦꯗꯤꯇꯦꯁꯟ꯫ ꯉꯥꯏꯍꯥꯛꯇꯪ ꯑꯣꯏꯔꯕꯁꯨ ꯍꯤꯔꯤꯀꯣꯟꯕꯅ ꯁ꯭ꯇ꯭ꯔꯦꯁ ꯍꯟꯊꯍꯟꯕ ꯑꯃꯁꯨꯡ ꯑꯦꯟꯖꯥꯏꯇꯤ ꯐꯒꯠꯍꯟꯕꯗ ꯃꯇꯦꯡ ꯄꯥꯡꯏ ꯍꯥꯏꯕ ꯁ꯭ꯇꯗꯤ ꯀꯌꯥꯃꯔꯨꯝꯅ ꯈꯪꯈ꯭ꯔꯦ꯫ ꯑꯅꯤꯁꯨꯕꯗ, ꯃꯍꯧꯁꯥ꯫ ꯃꯍꯧꯁꯥꯒꯤ ꯑꯣꯏꯕ ꯐꯖꯕꯁꯤꯡ ꯌꯦꯡꯗꯨꯅ ꯌꯨꯝꯒꯤ ꯃꯄꯥꯟꯗ ꯃꯇꯝ ꯂꯦꯟꯕꯅ ꯑꯦꯟꯖꯥꯏꯇꯤ ꯐꯍꯟꯕꯗ ꯃꯇꯦꯡ ꯄꯥꯡꯏ꯫ ꯃꯍꯧꯁꯥꯒꯤ ꯑꯣꯏꯕ ꯁꯛꯇꯝ ꯑꯃꯗꯤ ꯚꯤꯗꯤꯑꯣꯁꯤꯡ ꯌꯦꯡꯕꯗꯁꯨ ꯁ꯭ꯇ꯭ꯔꯦꯁ ꯐꯍꯟꯕ ꯌꯥꯏ꯫ ꯑꯍꯨꯝꯁꯨꯕꯗ, ꯁꯣꯁꯤꯌꯦꯜ ꯁꯄꯣꯔꯠ꯫ ꯄꯨꯛꯅꯤꯡꯒꯤ ꯋꯥ ꯈꯪꯕꯤꯕ ꯃꯔꯨꯞ ꯅꯠꯇ꯭ꯔꯒ ꯏꯃꯨꯡꯒꯤ ꯃꯤꯑꯣꯏꯁꯤꯡꯒ ꯋꯥꯔꯤ ꯁꯥꯟꯅꯕꯅ ꯁ꯭ꯇ꯭ꯔꯦꯁ ꯑꯃꯁꯨꯡ ꯑꯦꯟꯖꯥꯏꯇꯤ ꯐꯍꯟꯕꯗ ꯃꯇꯦꯡ ꯄꯥꯡꯕ ꯉꯝꯃꯤ꯫ ꯃꯔꯤꯁꯨꯕꯗ, ꯅꯨꯡꯉꯥꯏꯕ ꯊꯕꯛꯁꯤꯡ ꯇꯧꯕ꯫ ꯏꯁꯥꯅ ꯄꯥꯝꯖꯕ ꯊꯕꯛ ꯃꯆꯥ ꯃꯁꯨꯁꯤꯡ ꯇꯧꯕꯅ ꯁ꯭ꯇ꯭ꯔꯦꯁ ꯐꯍꯟꯕꯗ ꯃꯇꯦꯡ ꯄꯥꯡꯏ꯫ ꯃꯤꯑꯣꯏ ꯈꯔꯗꯗꯤ ꯕꯦꯇꯥ ꯕ꯭ꯂꯣꯀꯔ ꯅꯠꯇ꯭ꯔꯒ ꯑꯦꯟꯇꯤ ꯗꯤꯄ꯭ꯔꯦꯁꯟꯀꯨꯝꯕꯒꯤ ꯍꯤꯗꯥꯛ ꯂꯥꯡꯊꯛꯁꯤꯡ ꯁꯤꯖꯤꯟꯅꯕꯗ ꯀꯥꯟꯅꯕ ꯐꯪꯕ ꯌꯥꯏ꯫ ꯑꯃꯦꯔꯤꯀꯟ ꯁꯥꯏꯀꯣꯂꯣꯖꯤꯀꯦꯜ ꯑꯦꯁꯣꯁꯤꯌꯦꯁꯟꯒꯤ ꯃꯇꯨꯡ ꯏꯟꯅ, ꯑꯦꯟꯖꯥꯏꯇꯤꯒꯤ ꯂꯥꯌꯦꯡꯕꯗ ꯍꯤꯗꯥꯛ ꯂꯥꯡꯊꯛꯁꯤꯡ ꯁꯤꯖꯤꯟꯅꯕꯗꯒꯤꯗꯤ ꯁꯥꯏꯀꯣꯊꯦꯔꯥꯄꯤ ꯇꯧꯕꯅ ꯀꯥꯟꯅꯕ ꯍꯦꯜꯂꯤ ꯍꯥꯏꯔꯤ꯫ ꯑꯗꯨꯕꯨ ꯃꯤꯑꯣꯏ ꯑꯃꯒ ꯑꯇꯣꯞꯄ ꯃꯤꯑꯣꯏ ꯑꯃꯒꯗꯤ ꯀꯥꯟꯅꯕ ꯐꯪꯕꯒꯤ ꯃꯑꯣꯡ ꯑꯁꯤ ꯈꯦꯠꯅꯕ ꯌꯥꯏ꯫ ꯀꯔꯤꯒꯨꯝꯕ ꯑꯦꯟꯖꯥꯏꯇꯤꯅ ꯃꯔꯝ ꯑꯣꯏꯔꯒ ꯑꯣꯏ ꯊꯪꯕ ꯈꯨꯠꯇ ꯆꯩꯅꯥꯈꯣꯜ ꯐꯥꯎꯔꯕꯗꯤ, ꯃꯁꯜ ꯔꯤꯂꯦꯛꯁ ꯇꯧꯍꯟꯅꯕ ꯁꯣꯔꯠ ꯇꯔꯝ ꯇ꯭ꯔꯤꯠꯃꯦꯟꯠꯁꯤꯡ ꯇꯧꯕꯗ ꯀꯥꯟꯅꯕ ꯐꯪꯕ ꯌꯥꯏ꯫ ꯈꯨꯗꯝ ꯑꯣꯏꯅ, ꯁ꯭ꯇ꯭ꯔꯦꯆ, ꯃꯁꯥꯖ, ꯏꯁꯤꯡ ꯑꯁꯥꯕꯅ ꯏꯔꯨꯖꯕ, ꯄ꯭ꯔꯣꯒ꯭ꯔꯦꯁꯤꯚ ꯃꯁꯜ ꯔꯤꯂꯦꯛꯁꯦꯁꯟ ꯑꯁꯤꯅꯆꯤꯡꯕꯁꯤꯡ ꯄꯟꯕ ꯌꯥꯏ꯫ ꯑꯅꯥꯕ ꯍꯧꯔꯛꯄ ꯃꯇꯝꯗ ꯉꯥꯏꯍꯥꯛꯀꯤ ꯑꯣꯏꯅ ꯆꯩꯅꯥꯈꯣꯜ ꯐꯍꯟꯅꯕ ꯑꯣꯚꯔ ꯗ ꯀꯥꯎꯟꯇꯔ ꯍꯤꯗꯥꯛꯁꯤꯡ ꯁꯤꯖꯤꯟꯅꯕ ꯌꯥꯏ꯫ ꯑꯗꯨꯕꯨ ꯃꯁꯤꯅꯗꯤ ꯆꯩꯅꯥ ꯐꯥꯎꯍꯜꯂꯛꯄꯒꯤ ꯃꯔꯝ ꯑꯣꯏꯔꯤꯕ ꯑꯦꯟꯖꯥꯏꯇꯤ ꯑꯗꯨꯕꯨ ꯐꯍꯟꯕꯗꯤ ꯉꯝꯂꯣꯏ꯫ ꯈꯨꯠ ꯅꯥꯍꯟꯕꯒꯤ ꯑꯇꯣꯞꯄ ꯃꯔꯝꯁꯤꯡꯗꯤ ꯊꯦꯔꯥꯄꯤ, ꯍꯤꯗꯥꯛ ꯂꯥꯡꯊꯛꯁꯤꯡ ꯅꯠꯇ꯭ꯔꯒ ꯔꯤꯂꯦꯛꯁꯦꯁꯟ ꯇꯦꯛꯅꯤꯛꯁꯤꯡ ꯑꯁꯤ ꯁꯤꯖꯤꯟꯅꯕꯗ ꯈꯨꯠꯀꯤ ꯑꯅꯥꯕ ꯑꯗꯨ ꯐꯍꯟꯕ ꯉꯝꯗ꯭ꯔꯕꯗꯤ, ꯑꯇꯣꯞꯄ ꯑꯅꯥꯕ ꯑꯃꯅ ꯃꯔꯝ ꯑꯣꯏꯔꯒ ꯆꯩꯅꯥꯈꯣꯜ ꯑꯗꯨ ꯊꯣꯛꯍꯟꯕ ꯑꯣꯏꯔꯝꯕ ꯌꯥꯏ꯫ United Kingdom's National Health Serviceꯀꯤ ꯃꯇꯨꯡ ꯏꯟꯅ, ꯈꯨꯠ ꯅꯥꯍꯟꯕꯒꯤ ꯑꯇꯣꯞꯄ ꯃꯔꯝꯁꯤꯡꯒꯤ ꯃꯅꯨꯡꯗ ꯑꯁꯣꯛ ꯑꯄꯟ, tendonitis, frozen shoulder, arthritis, angina ꯑꯁꯤꯅꯆꯤꯡꯕ ꯌꯥꯎꯔꯤ꯫ ꯁꯤꯡꯂꯤꯗ ꯅꯥꯕ ꯅꯠꯇ꯭ꯔꯒ ꯅꯪꯒꯜ ꯅꯠꯇ꯭ꯔꯒ ꯂꯦꯡꯕꯥꯟꯗ ꯑꯁꯣꯛ ꯑꯄꯟ ꯇꯧꯕꯗꯒꯤꯁꯨ ꯑꯣꯏ ꯊꯪꯕ ꯈꯨꯠꯇ ꯅꯥꯍꯟꯕ ꯌꯥꯏ꯫ ꯀꯔꯤꯒꯨꯝꯕ ꯐꯤꯚꯝ ꯈꯔꯗ ꯑꯣꯏ ꯊꯪꯕ ꯈꯨꯠꯇ ꯅꯥꯕ ꯑꯁꯤ ꯍꯥꯔꯠ ꯑꯦꯇꯦꯛꯀꯤ ꯂꯥꯏꯑꯣꯡ ꯑꯣꯏꯕꯁꯨ ꯌꯥꯎꯏ꯫ ꯍꯥꯔꯠ ꯑꯦꯇꯦꯛꯀꯤ ꯂꯥꯏꯑꯣꯡꯁꯤꯡꯗꯤ ꯑꯣꯏ ꯊꯪꯕ ꯈꯨꯠ, ꯊꯕꯥꯛ, ꯉꯛꯁꯝ ꯅꯠꯇ꯭ꯔꯒ ꯅꯪꯒꯜ ꯅꯥꯕ ꯑꯃꯗꯤ ꯅꯨꯡꯉꯥꯏꯇꯕ, ꯅꯤꯡꯁꯥ ꯆꯥꯅꯤꯡ ꯆꯃꯥꯡ ꯁꯝꯅꯗꯕ, ꯀꯣꯛ ꯉꯥꯎꯕ, ꯍꯨꯃꯥꯡ ꯑꯅꯞꯄꯤ ꯀꯥꯡꯕ, ꯑꯣꯅꯤꯡꯕ ꯅꯠꯇ꯭ꯔꯒ ꯑꯣꯕ ꯑꯁꯤꯅꯆꯤꯡꯕ ꯌꯥꯎꯔꯤ꯫ ꯍꯥꯔꯠ ꯑꯦꯇꯦꯛꯅ ꯃꯔꯝ ꯑꯣꯏꯔꯒ ꯈꯨꯠꯇ ꯅꯥꯕ ꯑꯣꯏꯔꯒꯗꯤ ꯑꯅꯥꯕ ꯑꯗꯨ ꯇꯞꯅ ꯇꯞꯅ ꯍꯦꯟꯖꯤꯜꯂꯛꯄ ꯌꯥꯏ ꯅꯠꯇ꯭ꯔꯒ ꯈꯪꯍꯧꯗꯅ ꯅꯥꯔꯛꯄꯁꯨ ꯌꯥꯏ꯫ ꯅꯥꯔꯕꯁꯨ ꯑꯌꯥꯝꯕꯅ ꯃꯤꯅꯤꯠ ꯈꯔꯗꯪ ꯅꯥꯒꯜꯂꯤ ꯅꯠꯇ꯭ꯔꯒ ꯑꯃꯨꯛ ꯅꯥꯕ ꯑꯃꯨꯛ ꯐꯕ ꯇꯧꯒꯜꯂꯤ꯫ ꯑꯋꯥꯊꯕꯤ ꯆꯥꯔꯣꯏꯗꯕ ꯃꯤꯑꯣꯏꯁꯤꯡ꯫ ꯀꯔꯝꯕ ꯃꯤꯑꯣꯏꯅ ꯑꯋꯥꯊꯕꯤ ꯆꯥꯔꯣꯏꯗꯕꯒꯦ ꯑꯃꯗꯤ ꯆꯥꯔꯣꯏꯗꯕꯒꯤ ꯃꯔꯝꯅ ꯀꯔꯤꯅꯣ? ꯑꯋꯥꯊꯕꯤ ꯍꯥꯏꯕꯁꯤ ꯗꯥꯏꯇꯔꯤ ꯐꯥꯏꯕꯔ, ꯚꯤꯇꯥꯃꯤꯟꯁꯤꯡ ꯑꯃꯁꯨꯡ ꯃꯤꯅꯔꯦꯜꯁꯤꯡꯅꯆꯤꯡꯕꯅ ꯄꯤꯛ ꯊꯟꯅ ꯌꯥꯎꯔꯕ ꯃꯆꯤ ꯑꯣꯏꯕ ꯄꯣꯠꯂꯝꯁꯤꯡꯅ ꯈ꯭ꯋꯥꯏꯗꯒꯤ ꯍꯦꯟꯅ ꯌꯥꯎꯕ ꯎꯍꯩꯁꯤꯡꯒꯤ ꯃꯅꯨꯡꯗ ꯑꯃꯅꯤ꯫ ꯆꯥꯕꯗꯁꯨ ꯍꯥꯎꯕ, ꯃꯆꯨ ꯃꯃꯦꯟ ꯍꯦꯛ ꯌꯦꯡꯕꯗ ꯆꯥꯅꯤꯡꯕ ꯄꯣꯛꯍꯟꯕ ꯎꯍꯩ ꯑꯁꯤ ꯍꯧꯖꯤꯛꯀꯤ ꯃꯇꯝ ꯑꯁꯤꯗꯗꯤ ꯆꯍꯤ ꯆꯨꯞꯄ ꯑꯗꯨꯃꯛ ꯐꯪꯉꯤ ꯍꯥꯏꯕ ꯌꯥꯏ꯫ ꯃꯨꯜꯂꯒ ꯆꯥꯕꯕꯨ ꯑꯣꯏꯔꯦ ꯅꯠꯇ꯭ꯔꯒ ꯁꯪꯂꯤꯉꯩꯗ ꯁꯂꯥꯗꯇ ꯍꯥꯞꯂꯒ ꯆꯥꯕꯕꯨ ꯑꯣꯏꯔꯦ, ꯑꯋꯥꯊꯕꯤ ꯆꯥꯕꯅ ꯍꯛꯁꯦꯜꯒꯤ ꯑꯣꯏꯕ ꯀꯥꯟꯅꯕ ꯀꯌꯥꯃꯔꯨꯝ ꯄꯤ꯫ ꯑꯋꯥꯊꯕꯤ ꯑꯁꯤ ꯆꯥꯡ ꯅꯥꯏꯅ ꯑꯌꯨꯛꯇ ꯆꯥꯕ ꯅꯠꯇ꯭ꯔꯒ ꯃꯇꯝ ꯆꯥꯗꯅ ꯄꯣꯛꯂꯛꯄ ꯑꯔꯥꯝ ꯈꯧꯔꯥꯡꯕꯕꯨ ꯀꯣꯛꯍꯟꯅꯕꯒꯤꯗꯃꯛ ꯆꯥꯕꯅ ꯊꯃꯣꯏꯒꯤ ꯂꯥꯏꯅꯥ, ꯗꯥꯏꯕꯤꯇꯤꯁ ꯑꯃꯗꯤ ꯀꯦꯟꯁꯔꯒꯤ ꯔꯤꯁꯛ ꯍꯟꯊꯍꯟꯕ ꯉꯝꯃꯤ꯫ ꯕ꯭ꯂꯗ ꯄ꯭ꯔꯦꯁꯔ ꯍꯟꯊꯍꯜꯂꯤ ꯑꯃꯗꯤ ꯍꯛꯆꯥꯡꯒꯤ ꯑꯔꯨꯝꯕ ꯆꯥꯡ ꯆꯥꯅ ꯊꯝꯕꯗ ꯃꯇꯦꯡ ꯄꯥꯡꯏ꯫ ꯑꯋꯥꯊꯕꯤ ꯑꯁꯤ ꯍꯛꯆꯥꯡꯗ ꯑꯗꯨꯛꯀꯤ ꯃꯇꯤꯛ ꯀꯥꯟꯅꯖꯔꯕꯁꯨ, ꯎꯍꯩ ꯑꯁꯤ ꯃꯤꯄꯨꯝ ꯈꯨꯗꯤꯡꯃꯛꯀꯤ ꯑꯣꯏꯅ ꯆꯥꯕꯗ ꯑꯐꯕ, ꯁꯥꯐꯕ ꯑꯣꯏꯗꯕꯗꯤ ꯌꯥꯏ꯫ ꯑꯀꯛꯅꯕ ꯑꯅꯥꯕꯁꯤꯡ ꯂꯥꯏꯆꯦꯟꯅꯔꯤꯕ ꯃꯤꯑꯣꯏꯁꯤꯡꯅ ꯃꯈꯣꯏꯒꯤ ꯃꯁꯥꯒꯤ ꯗꯥꯏꯠꯇ ꯑꯋꯥꯊꯕꯤ ꯌꯥꯎꯍꯟꯕ ꯇꯧꯔꯣꯏꯗꯕꯅꯤ꯫ ꯑꯋꯥꯊꯕꯤ ꯆꯥꯔꯣꯏꯗꯕꯒꯤ ꯃꯔꯝꯁꯤꯡ ꯑꯃꯗꯤ ꯀꯔꯤꯒꯤꯗꯃꯛ ꯃꯈꯣꯏꯅ ꯑꯋꯥꯊꯕꯤ ꯆꯥꯔꯣꯏꯗꯧꯔꯤꯕꯅꯣ ꯍꯥꯏꯕꯗꯨꯒꯤ ꯃꯔꯝꯗ ꯈꯪꯃꯤꯟꯅꯁꯤ꯫ ꯑꯍꯥꯟꯕꯗ, ꯃꯤꯔꯣꯟꯕꯤ ꯅꯨꯄꯤ꯫ ꯃꯤꯔꯣꯜꯂꯤꯕꯤ ꯅꯨꯄꯤ ꯑꯃꯒꯤ ꯍꯛꯁꯦꯜꯒꯤꯗꯃꯛ ꯑꯃꯗꯤ ꯃꯍꯥꯛꯀꯤ ꯄꯨꯛꯅꯨꯡꯗ ꯂꯩꯔꯤꯕ ꯑꯉꯥꯡ ꯑꯗꯨꯅ ꯆꯥꯎꯈꯠꯂꯛꯅꯕꯒꯤꯗꯃꯛ ꯍꯛꯆꯥꯡꯗ ꯀꯥꯟꯅꯕ ꯃꯆꯤ ꯑꯣꯏꯕ ꯄꯣꯠꯂꯝꯁꯤꯡ ꯆꯥꯕ ꯃꯔꯨ ꯑꯣꯏ꯫ ꯑꯗꯨꯕꯨ ꯑꯋꯥꯊꯕꯤ ꯑꯁꯤꯗꯤ ꯃꯤꯔꯣꯟꯕꯤ ꯅꯨꯄꯤꯁꯤꯡꯅ ꯆꯥꯒꯗꯕ ꯑꯐꯕ ꯆꯤꯟꯖꯥꯛꯁꯤꯡ ꯑꯗꯨꯒꯤ ꯃꯃꯤꯡꯁꯤꯡꯗꯨꯒꯤ ꯃꯔꯛꯇꯒꯤ ꯂꯧꯊꯣꯛꯈꯤꯒꯗꯕ ꯎꯍꯩ ꯑꯃꯅꯤ꯫ ꯑꯊꯨꯝꯕ ꯎꯍꯩ ꯑꯁꯤꯗ ꯂꯦꯇꯦꯛꯁ ꯌꯥꯎꯏ, ꯃꯁꯤꯅ ꯌꯨꯇꯦꯔꯥꯏꯟ ꯀꯟꯁꯇ꯭ꯔꯤꯛꯁꯟ ꯇꯧꯍꯟꯕ ꯌꯥꯏ꯫ ꯃꯁꯤꯅ ꯑꯥꯔꯂꯤ ꯂꯦꯕꯔ, ꯍꯥꯏꯕꯗꯤ ꯉꯟꯅ ꯅꯥꯎꯌꯦꯛꯄ ꯇꯧꯍꯜꯂꯛꯏ꯫ ꯃꯁꯤꯗ ꯄꯦꯄꯦꯟ ꯀꯧꯕ ꯑꯦꯟꯖꯥꯏꯝ ꯑꯃ ꯌꯥꯎꯏ꯫ ꯃꯁꯤꯕꯨ ꯍꯛꯆꯥꯡꯅ ꯄ꯭ꯔꯣꯁꯇꯥꯒ꯭ꯂꯥꯟꯗꯤꯟꯁꯤꯡ ꯑꯣꯏꯕꯣꯏ ꯅꯤꯡꯏ꯫ ꯄ꯭ꯔꯣꯁꯇꯥꯒ꯭ꯂꯥꯟꯗꯤꯟꯁꯤꯡ ꯑꯁꯤ ꯅꯥꯎꯌꯦꯛꯍꯟꯅꯕꯒꯤꯗꯃꯛ, ꯍꯥꯏꯕꯗꯤ ꯂꯦꯕꯔ ꯇꯧꯍꯟꯅꯕꯒꯤꯗꯃꯛ ꯑꯥꯔꯇꯤꯐꯤꯁꯤꯌꯦꯜ ꯑꯣꯏꯅ ꯁꯤꯖꯤꯟꯅꯕ ꯄꯣꯠꯂꯝ ꯑꯃꯅꯤ꯫ ꯃꯁꯤꯅ ꯄꯨꯛꯅꯨꯡꯒꯤ ꯑꯉꯥꯡ ꯑꯗꯨꯕꯨ ꯁꯄꯣꯔꯠ ꯇꯧꯔꯤꯕ ꯃꯦꯝꯕ꯭ꯔꯦꯟ ꯐꯥꯎꯕ ꯃꯄꯥꯡꯒꯜ ꯁꯣꯟꯊꯍꯟꯕ ꯌꯥꯏ꯫ ꯃꯁꯤ ꯃꯔꯨ ꯑꯣꯏꯅ ꯃꯨꯟꯐꯥꯠꯇ꯭ꯔꯤꯕ ꯑꯋꯥꯊꯕꯤ ꯆꯥꯕꯗ ꯑꯅꯝꯕ ꯊꯣꯛꯀꯜꯂꯤ꯫ ꯑꯅꯤꯁꯨꯕꯗ, ꯍꯥꯔꯠꯕꯤꯠ ꯆꯥꯡ ꯅꯥꯏꯗꯕ ꯃꯤꯑꯣꯏꯁꯤꯡ꯫ ꯑꯋꯥꯊꯕꯤ ꯆꯥꯕꯅ ꯍꯥꯔꯠꯀ ꯃꯔꯤ ꯂꯩꯅꯕ ꯑꯅꯥꯕꯁꯤꯡꯒꯤ ꯔꯤꯁꯛ ꯍꯟꯊꯍꯟꯕ ꯉꯝꯃꯤ꯫ ꯑꯗꯨꯕꯨ ꯍꯥꯟꯅ ꯍꯥꯔꯠꯕꯤꯠ ꯆꯥꯡ ꯅꯥꯏꯗꯕꯒꯤ ꯈꯨꯗꯣꯡꯆꯥꯗꯕ ꯃꯥꯌꯣꯛꯅꯗꯨꯅ ꯂꯩꯔꯤꯕ ꯃꯤꯑꯣꯏ ꯑꯣꯏꯔꯒꯗꯤ ꯁꯨꯛꯆꯥ ꯆꯥꯗꯕꯅ ꯍꯦꯟꯅ ꯐꯩ꯫ ꯁ꯭ꯇꯗꯤ ꯑꯃꯅ ꯍꯥꯏ ꯃꯗꯨꯗꯤ ꯑꯋꯥꯊꯕꯤꯗ ꯁꯥꯏꯅꯣꯖꯦꯅꯤꯛ ꯒ꯭ꯂꯥꯏꯀꯣꯁꯥꯏꯗ ꯌꯥꯝꯗꯕ ꯆꯥꯡꯗ ꯌꯥꯎꯏ꯫ ꯃꯁꯤ ꯃꯤꯑꯣꯏꯕꯒꯤ ꯗꯥꯏꯖꯦꯁꯇꯤꯚ ꯁꯤꯁꯇꯦꯝꯗ ꯍꯥꯏꯗ꯭ꯔꯣꯖꯦꯟ ꯁꯥꯏꯅꯥꯏꯗ ꯄꯨꯊꯣꯛꯄ ꯉꯝꯕ ꯑꯃꯥꯏꯅꯣ ꯑꯦꯁꯤꯗ ꯑꯃꯅꯤ꯫ ꯃꯁꯤꯗ ꯄꯨꯊꯣꯛꯂꯤꯕ ꯀꯝꯄꯥꯎꯟ ꯑꯁꯤꯒꯤ ꯆꯥꯡ ꯑꯗꯨꯒꯤ ꯍꯛꯁꯦꯜꯗ ꯈꯨꯗꯣꯡꯊꯤꯅꯤꯡꯉꯥꯏ ꯑꯣꯏꯕ ꯆꯥꯡ ꯌꯧꯗ꯭ꯔꯒꯁꯨ, ꯆꯥꯡ ꯍꯦꯟꯒꯠꯂꯛꯂꯒ ꯍꯥꯔꯠꯕꯤꯠ ꯆꯥꯡ ꯅꯥꯏꯗꯕꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗ ꯃꯗꯨꯒꯤ ꯁꯤꯝꯇꯝꯁꯤꯡ ꯑꯗꯨ ꯍꯦꯟꯅ ꯐꯤꯕꯝ ꯁꯣꯛꯆꯤꯜꯍꯜꯂꯛꯄ ꯌꯥꯏ꯫ ꯍꯥꯏꯄꯔꯄꯦꯔꯥꯊꯥꯏꯔꯣꯏꯗꯤꯖꯝꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗꯗꯤ ꯍꯥꯏꯔꯤꯕ ꯆꯞ ꯃꯥꯟꯅꯕ ꯑꯦꯐꯦꯛ ꯑꯁꯤ ꯊꯦꯡꯅꯕ ꯌꯥꯏ꯫ ꯑꯍꯨꯝꯁꯨꯕꯗ, ꯑꯦꯂꯔꯖꯤꯁꯤꯡ ꯂꯩꯕ ꯃꯤꯑꯣꯏꯁꯤꯡ꯫ ꯂꯦꯇꯦꯛꯁ ꯑꯦꯂꯔꯖꯤ ꯗꯥꯏꯒꯅꯣꯁ ꯇꯧꯕ ꯃꯤꯑꯣꯏꯁꯤꯡ ꯑꯋꯥꯊꯕꯤꯗꯁꯨ ꯑꯦꯂꯔꯖꯤ ꯑꯣꯏꯕ ꯌꯥꯏ꯫ ꯃꯁꯤꯒꯤ ꯃꯔꯝꯗꯤ ꯑꯋꯥꯊꯕꯤꯗ ꯀꯤꯇꯤꯅꯦꯁ ꯀꯧꯕ ꯑꯦꯟꯖꯥꯏꯝꯁꯤꯡ ꯌꯥꯎꯏ꯫ ꯑꯦꯟꯖꯥꯏꯝ ꯑꯁꯤꯅ ꯂꯦꯇꯦꯛꯁ ꯑꯃꯁꯨꯡ ꯑꯦꯟꯖꯥꯏꯝꯗꯨ ꯌꯥꯎꯕ ꯆꯤꯟꯖꯥꯛꯀꯤ ꯃꯔꯛꯇ ꯀ꯭ꯔꯣꯁ ꯔꯤꯑꯦꯛꯁꯟ ꯇꯧꯍꯟꯕ ꯉꯝꯃꯤ꯫ ꯃꯁꯤꯅ ꯍꯥꯛꯊꯤ ꯈꯟꯕ, ꯅꯤꯡꯁꯥ ꯍꯣꯟꯕ ꯋꯥꯕ, ꯂꯣꯛ ꯈꯨꯕ ꯑꯃꯗꯤ ꯃꯤꯠ ꯆꯣꯠ ꯆꯣꯠ ꯂꯥꯎꯕꯅꯆꯤꯡꯕ ꯇꯧꯍꯜꯂꯛꯏ꯫ ꯃꯤꯑꯣꯏ ꯈꯔꯗꯤ ꯑꯃꯨꯟꯕ ꯑꯋꯥꯊꯕꯤꯒꯤ ꯃꯅꯝ ꯐꯥꯎꯕ ꯍꯩꯅꯗꯕ ꯐꯥꯎꯕ ꯌꯥꯏ꯫ ꯃꯔꯤꯁꯨꯕꯗ, ꯀꯤꯗꯅꯤꯗ ꯅꯨꯡ ꯂꯩꯕ ꯃꯤꯑꯣꯏꯁꯤꯡ꯫ ꯑꯋꯥꯊꯕꯤꯗ ꯚꯤꯇꯥꯃꯤꯟ ꯁꯤꯒꯤ ꯆꯥꯡ ꯀꯥ ꯍꯦꯟꯕ ꯆꯥꯡꯗ ꯌꯥꯎꯏ꯫ ꯍꯥꯏꯔꯤꯕ ꯅ꯭ꯌꯨꯇ꯭ꯔꯤꯌꯦꯟꯠ ꯑꯁꯤ ꯑꯐꯕ ꯑꯦꯟꯇꯤꯑꯣꯛꯁꯤꯗꯦꯟꯠ ꯑꯃꯅꯤ꯫ ꯑꯗꯨꯕꯨ ꯍꯥꯟꯅ ꯀꯤꯗꯅꯤꯗ ꯅꯨꯡ ꯂꯩꯕꯒꯤ ꯈꯨꯗꯣꯡꯆꯥꯗꯕ ꯃꯥꯌꯣꯛꯅꯕ ꯂꯩꯔꯕ ꯃꯤꯑꯣꯏꯁꯤꯡꯅ ꯅ꯭ꯌꯨꯇ꯭ꯔꯤꯌꯦꯟꯠ ꯑꯁꯤ ꯍꯦꯟꯖꯤꯟꯅ ꯆꯥꯁꯤꯜꯂꯕꯗꯤ ꯈꯨꯗꯣꯡꯆꯥꯗꯕ ꯑꯗꯨ ꯍꯦꯟꯅ ꯐꯤꯕꯝ ꯁꯣꯛꯆꯤꯜꯍꯜꯂꯛꯄ ꯌꯥꯏ꯫ ꯚꯤꯇꯥꯃꯤꯟ ꯁꯤ ꯌꯥꯝꯅ ꯀꯥ ꯍꯦꯟꯃꯟꯅ ꯆꯥꯁꯤꯟꯃꯟꯕꯅ ꯀꯦꯜꯁꯤꯌꯝ ꯑꯣꯛꯖꯥꯂꯦꯠ ꯀꯤꯗꯅꯤ ꯁ꯭ꯇꯣꯟꯁꯤꯡ ꯐꯣꯔꯝ ꯇꯧꯍꯜꯂꯛꯄ ꯉꯝꯃꯤ꯫ ꯃꯁꯤꯅ ꯅꯨꯡ ꯑꯗꯨꯒꯤ ꯆꯥꯎꯕꯒꯤ ꯆꯥꯡ ꯍꯦꯟꯒꯠꯍꯟꯕ ꯐꯥꯎꯕ ꯉꯝꯃꯤ꯫ ꯑꯁꯨꯝ ꯇꯧꯕ ꯑꯁꯤꯅ ꯅꯨꯡ ꯑꯗꯨ ꯃꯄꯥꯟ ꯊꯣꯛꯄ ꯌꯥꯎꯈꯤꯅꯕ ꯍꯣꯠꯅꯕꯗ ꯋꯥꯅ ꯊꯣꯛꯍꯜꯂꯤ꯫ ꯃꯉꯥꯁꯨꯕꯗ, ꯍꯥꯏꯄꯣꯒ꯭ꯂꯥꯏꯁꯦꯃꯤꯌꯥ ꯂꯩꯕ ꯃꯤꯑꯣꯏꯁꯤꯡ꯫ ꯑꯋꯥꯊꯕꯤ ꯑꯁꯤ ꯗꯥꯏꯕꯤꯇꯤꯁ ꯂꯩꯕ ꯃꯤꯑꯣꯏꯁꯤꯡꯒꯤꯗꯃꯛ ꯌꯥꯝꯅ ꯆꯥꯟꯅꯕ ꯎꯍꯩꯅꯤ, ꯃꯔꯝꯗꯤ ꯏꯗ ꯌꯥꯎꯕ ꯆꯤꯅꯤꯒꯤ ꯆꯥꯡ ꯃꯦꯅꯦꯖ ꯇꯧꯕꯗ ꯃꯁꯤꯅ ꯃꯇꯦꯡ ꯄꯥꯡꯏ꯫ ꯑꯗꯨꯕꯨ ꯕ꯭ꯂꯗ ꯁꯨꯒꯔ ꯅꯦꯝꯕ ꯅꯠꯇ꯭ꯔꯒ ꯍꯥꯏꯄꯣꯒ꯭ꯂꯥꯏꯁꯦꯃꯤꯌꯥꯒꯤ ꯈꯨꯗꯣꯡꯆꯥꯗꯕ ꯍꯥꯟꯅ ꯃꯥꯌꯣꯛꯅꯗꯨꯅ ꯂꯩꯔꯤꯕ ꯃꯤꯑꯣꯏꯁꯤꯡꯒꯤ ꯑꯣꯏꯅꯗꯤ ꯑꯐꯕ ꯆꯤꯟꯖꯥꯛ ꯑꯃ ꯑꯣꯏꯗꯕ ꯌꯥꯏ꯫ ꯃꯁꯤꯒꯤ ꯃꯔꯝꯗꯤ ꯆꯥꯕꯗ ꯊꯨꯝꯕ ꯎꯍꯩ ꯑꯁꯤꯗ ꯑꯦꯟꯇꯤ ꯍꯥꯏꯄꯣꯒ꯭ꯂꯥꯏꯁꯦꯃꯤꯛ ꯅꯠꯇ꯭ꯔꯒ ꯒ꯭ꯂꯨꯀꯣꯁ ꯂꯣꯋꯔꯤꯡ ꯏꯐꯦꯛꯁꯤꯡ ꯌꯥꯎꯍꯟꯕꯅꯤ꯫ ꯃꯁꯤꯅ ꯍꯥꯏꯄꯣꯒ꯭ꯂꯥꯏꯁꯦꯃꯤꯌꯥꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗ ꯃꯈꯣꯏꯒꯤ ꯕ꯭ꯂꯗ ꯒ꯭ꯂꯨꯀꯣꯁ ꯂꯦꯚꯦꯜ ꯈꯨꯗꯣꯡꯊꯤꯅꯤꯡꯉꯥꯏ ꯑꯣꯏꯕ ꯆꯥꯡꯗ ꯂꯩꯍꯟꯈꯤꯕ ꯌꯥꯏ꯫ ꯃꯁꯤꯅ ꯋꯥꯈꯜ ꯆꯃꯝꯅꯕ, ꯍꯛꯆꯥꯡ ꯅꯤꯛꯄ ꯑꯃꯗꯤ ꯃꯤꯍꯨꯜ ꯆꯣꯡꯕꯒꯤ ꯈꯣꯡꯖꯦꯜ ꯌꯥꯡꯈꯠꯂꯛꯄꯒꯨꯝꯕ ꯈꯨꯗꯣꯡꯆꯥꯗꯕꯁꯤꯡ ꯊꯣꯛꯍꯜꯂꯤ꯫ ꯗꯤꯄ꯭ꯔꯦꯁꯟ ꯅꯥꯕ ꯃꯤꯑꯣꯏꯁꯤꯡꯅ ꯇꯧꯕ ꯑꯇꯟꯕ ꯂꯤꯆꯠꯅꯤ ꯍꯥꯏꯅ ꯂꯥꯟꯅ ꯈꯟꯅꯕ ꯌꯥꯕ ꯊꯧꯑꯣꯡꯁꯤꯡ꯫ ꯑꯇꯟꯕ ꯍꯥꯏꯕꯁꯤ ꯃꯤꯑꯣꯏ ꯀꯌꯥꯅ ꯄꯨꯛꯅꯤꯡ ꯊꯧꯒꯠꯅꯗꯕ ꯂꯤꯆꯠ ꯑꯃꯅꯤ꯫ ꯃꯁꯤꯕꯨ ꯐꯠꯇꯕ ꯄꯔꯁꯣꯅꯦꯂꯤꯇꯤ ꯑꯃꯅꯤ ꯍꯥꯏꯅ ꯂꯧꯅꯩ ꯑꯃꯗꯤ ꯑꯇꯣꯞꯄ ꯃꯤꯑꯣꯏꯁꯤꯡꯗ ꯂꯥꯟꯅ ꯎꯍꯟꯕ ꯌꯥꯏ꯫ ꯑꯗꯨꯃꯛꯅ, ꯑꯇꯟꯕ ꯍꯥꯏꯕꯁꯤꯒ ꯗꯤꯄ꯭ꯔꯦꯁ ꯑꯣꯏꯕ ꯍꯥꯏꯕꯁꯤꯒꯒꯤ ꯃꯔꯛꯇ ꯌꯥꯝꯅ ꯀꯨꯞꯄ ꯆꯩꯈꯩ ꯑꯃ ꯂꯩ꯫ ꯇꯣꯉꯥꯟ ꯇꯣꯉꯥꯟꯕ ꯐꯦꯛꯇꯔ ꯀꯌꯥꯅ ꯗꯤꯄ꯭ꯔꯦꯁꯟ ꯊꯣꯛꯍꯟꯖꯔꯒꯁꯨ, ꯗꯤꯄ꯭ꯔꯦꯁꯟ ꯍꯥꯏꯔꯤꯕ ꯑꯁꯤꯃꯛꯅꯁꯨ ꯃꯤꯑꯣꯏ ꯑꯃꯒꯤ ꯄꯨꯟꯁꯤ ꯃꯥꯡꯂꯣꯝꯗ ꯆꯪꯁꯤꯟꯕꯗ ꯑꯄꯟꯕ ꯑꯃꯗꯤ ꯑꯗꯨꯃꯛ ꯄꯤ꯫ ꯃꯁꯤꯅ ꯃꯤꯑꯣꯏ ꯑꯃꯒꯤ ꯍꯩꯅꯤꯡꯕ ꯃꯥꯡꯍꯟꯈꯤꯕ ꯌꯥꯏ, ꯃꯁꯥꯒꯤ ꯄꯨꯟꯁꯤꯗ ꯏꯟꯇꯔꯦꯁ ꯂꯩꯍꯜꯂꯛꯇꯕ ꯌꯥꯏ ꯑꯃꯗꯤ ꯃꯉꯣꯟꯗ ꯑꯇꯟꯕꯁꯨ ꯄꯣꯛꯍꯜꯂꯛꯄ ꯌꯥꯏ꯫ ꯄꯨꯝꯅꯃꯛ ꯑꯣꯏꯗꯨꯅꯁꯨ, ꯃꯤꯑꯣꯏ ꯑꯃꯒꯤ ꯑꯇꯟꯕ ꯂꯤꯆꯠ ꯑꯗꯨꯒꯤ ꯍꯧꯔꯛꯐꯝ ꯃꯌꯦꯛ ꯁꯦꯡꯅ ꯈꯪꯗꯣꯛꯄ ꯍꯥꯏꯕꯁꯤꯗꯤ ꯃꯇꯝ ꯄꯨꯝꯅꯃꯛꯇ ꯃꯊꯧ ꯇꯥꯏ꯫ ꯃꯤꯑꯣꯏ ꯑꯃꯕꯨ ꯑꯇꯟꯕ ꯑꯃ ꯑꯣꯏꯅ ꯎꯕꯗ ꯏꯔꯥꯏ ꯂꯥꯏꯅ ꯊꯣꯛꯄ ꯑꯗꯨꯒ ꯑꯩꯈꯣꯏꯅ ꯃꯈꯣꯏꯒꯤ ꯋꯥꯔꯤꯕꯨ ꯈꯪꯕꯗꯗꯤ ꯂꯨꯅ ꯊꯣꯛꯏ꯫ ꯃꯁꯤꯅ ꯃꯔꯝ ꯑꯣꯏꯔꯒ ꯗꯤꯄ꯭ꯔꯦꯁꯟ ꯅꯥꯕ ꯃꯤꯑꯣꯏꯁꯤꯡꯕꯨ ꯑꯇꯟꯕ ꯑꯣꯏꯅ ꯎꯒꯟꯕ, ꯃꯈꯣꯏꯅ ꯇꯧꯒꯗꯕ ꯑꯃꯗꯤ ꯇꯧꯒꯟꯗꯕ ꯊꯧꯑꯣꯡ ꯈꯔ ꯂꯩ꯫ ꯊꯧꯑꯣꯡꯁꯤꯡ ꯑꯗꯨꯒꯤ ꯃꯇꯥꯡꯗ ꯈꯪꯃꯤꯟꯅꯁꯤ꯫ ꯑꯍꯥꯟꯕꯗ, ꯏꯅꯔꯖꯤ ꯋꯥꯠꯄ ꯑꯃꯗꯤ ꯈꯨꯟꯅꯥꯏꯒ ꯇꯣꯠꯅ ꯇꯤꯟꯅꯕ ꯄꯨꯟꯁꯤ ꯑꯣꯏꯗꯕ꯫ ꯑꯇꯟꯕ ꯃꯤꯑꯣꯏꯁꯤꯡ ꯏꯅꯔꯖꯤ ꯋꯥꯠꯂꯤ ꯑꯃꯗꯤ ꯑꯇꯣꯞꯄ ꯃꯤꯑꯣꯏꯁꯤꯡꯒ ꯀꯌꯥ ꯇꯣꯠꯅ ꯇꯤꯟꯅꯗꯦ꯫ ꯃꯈꯣꯏ ꯃꯁꯥꯒꯤ ꯅꯨꯡꯉꯥꯏꯖꯒꯗꯕ ꯐꯤꯕꯝ ꯑꯃ ꯊꯤꯖꯩ꯫ ꯃꯁꯥꯕꯨ ꯑꯥꯏꯁꯣꯂꯦꯠ ꯇꯧꯖꯩ ꯑꯃꯗꯤ ꯑꯇꯣꯞꯄ ꯃꯤꯑꯣꯏꯁꯤꯡꯒ ꯇꯣꯠꯅ ꯇꯤꯟꯅꯗꯨꯅ ꯑꯃꯗꯤ ꯂꯣꯏꯅꯗꯨꯅ ꯂꯩꯕꯗꯒꯤꯗꯤ ꯃꯊꯟꯇ ꯇꯣꯉꯥꯟꯅ ꯂꯩꯕꯅ ꯍꯦꯟꯅ ꯄꯥꯝꯖꯩ꯫ ꯏꯃꯨꯡꯒꯤ ꯃꯤꯑꯣꯏꯁꯤꯡꯅ ꯑꯃꯗꯤ ꯅꯛꯅꯕ ꯃꯤꯑꯣꯏꯁꯤꯡꯅꯗꯤ ꯃꯁꯤꯕꯨ ꯑꯇꯟꯕ ꯅꯠꯇ꯭ꯔꯒ ꯊꯧꯁꯥ ꯋꯥꯁꯥꯗꯕ ꯑꯣꯏꯅ ꯎꯕ ꯌꯥꯕ ꯐꯤꯕꯝ ꯑꯣꯏꯔꯒꯁꯨ, ꯃꯁꯥꯒꯤ ꯄꯨꯟꯁꯤꯕꯨ ꯍꯟꯊꯅ ꯑꯃꯗꯤ ꯃꯊꯟꯇ ꯂꯩꯅꯤꯡꯕꯒꯤ ꯑꯄꯥꯝꯕ ꯐꯥꯎꯕ ꯍꯥꯏꯕꯁꯤ ꯗꯤꯄ꯭ꯔꯦꯁꯟꯒꯤ ꯃꯌꯦꯛ ꯁꯦꯡꯂꯕ ꯁꯤꯝꯇꯝ ꯑꯃꯅꯤ꯫ ꯑꯗꯨꯅ ꯃꯤꯑꯣꯏ ꯑꯃꯕꯨ ꯑꯇꯟꯕꯅꯤ ꯍꯥꯏꯅ ꯍꯦꯛꯇ ꯂꯦꯞꯇ꯭ꯔꯤꯉꯩ ꯃꯃꯥꯡꯗ ꯃꯈꯣꯏꯒꯤ ꯑꯣꯏꯔꯤꯕ ꯂꯤꯆꯠ ꯑꯗꯨꯒꯤ ꯍꯧꯔꯛꯐꯝ ꯑꯗꯨ ꯈꯪꯗꯣꯛꯅꯕ ꯍꯣꯠꯅꯒꯗꯕꯅꯤ꯫ ꯑꯅꯤꯁꯨꯕꯗ, ꯀꯔꯤꯒꯨꯝꯕ ꯑꯃ ꯇꯧꯕꯗ ꯃꯔꯛꯇ ꯇꯣꯏꯅ ꯇꯣꯏꯅ ꯄꯣꯊꯥꯕ꯫ ꯗꯤꯄ꯭ꯔꯦꯁ ꯑꯣꯏꯕ ꯃꯤꯑꯣꯏꯁꯤꯡ ꯃꯇꯝ ꯁꯥꯡꯅ ꯄꯣꯊꯥꯕ ꯄꯥꯝꯃꯤ꯫ ꯃꯈꯣꯏ ꯑꯁꯤ ꯐꯃꯨꯡꯗꯒꯤ ꯍꯧꯒꯠꯅꯕ ꯍꯣꯠꯅꯕꯗ ꯌꯥꯝꯅ ꯑꯔꯨꯕ ꯑꯃ ꯑꯣꯏꯅ ꯊꯣꯛꯏ ꯑꯃꯗꯤ ꯊꯕꯛ ꯇꯧꯔꯤꯉꯩ ꯃꯔꯛꯇ ꯇꯣꯏꯅ ꯇꯣꯏꯅ ꯄꯣꯊꯥꯏ꯫ ꯄꯨꯛꯅꯤꯡ ꯋꯥꯈꯜꯗ ꯑꯁꯣꯏꯕ ꯀꯔꯤꯁꯨ ꯂꯩꯇꯕ ꯃꯤꯑꯣꯏꯁꯤꯡꯒ ꯃꯥꯟꯅꯗꯕ ꯃꯑꯣꯡꯗ ꯈꯨꯗꯣꯡꯆꯥꯗꯕ ꯃꯥꯌꯣꯛꯅꯔꯤꯕ ꯃꯤꯑꯣꯏꯁꯤꯡ ꯑꯁꯤꯗꯤ ꯃꯈꯣꯏꯒꯤ ꯄꯨꯟꯁꯤꯒꯤ ꯃꯥꯏꯀꯩ ꯈꯨꯗꯤꯡꯃꯛꯇ ꯃꯥꯌꯣꯛꯅꯔꯤꯕ ꯑꯦꯟꯖꯥꯏꯇꯤ ꯑꯃꯗꯤ ꯁ꯭ꯇ꯭ꯔꯦꯁ ꯑꯗꯨꯅ ꯃꯔꯝ ꯑꯣꯏꯔꯒ ꯍꯦꯟꯅ ꯆꯣꯛꯊꯕ ꯑꯃꯗꯤ ꯋꯥꯕ ꯐꯥꯎꯏ꯫ ꯃꯔꯝ ꯑꯗꯨꯅ ꯑꯩꯈꯣꯏꯅ ꯈꯪꯕ ꯃꯤꯑꯣꯏ ꯑꯃ ꯇꯣꯏꯅ ꯇꯣꯏꯅ ꯄꯣꯊꯥꯔꯕ ꯑꯃꯗꯤ ꯃꯁꯥꯒꯤ ꯀꯝꯐꯣꯔꯠ ꯖꯣꯟ ꯃꯅꯨꯡꯗ ꯂꯣꯠꯂꯒ ꯂꯩꯔꯕꯗꯤ ꯃꯈꯣꯏꯕꯨ ꯑꯩꯈꯣꯏꯅ ꯈꯨꯗꯛꯇ ꯍꯦꯛꯇꯃꯛ ꯑꯇꯟꯕꯅꯤ ꯍꯥꯏꯅ ꯂꯦꯞꯊꯣꯛꯄ ꯇꯧꯔꯣꯏꯗꯕꯅꯤ꯫ ꯑꯩꯈꯣꯏꯒꯤ ꯃꯤꯠꯅ ꯎꯕ ꯐꯪꯂꯤꯕ ꯑꯗꯨꯗꯒꯤ ꯑꯍꯦꯟꯕ ꯀꯌꯥ ꯑꯃ ꯂꯩꯔꯝꯕꯁꯨ ꯌꯥꯏ꯫ ꯑꯍꯨꯝꯁꯨꯕꯗ, ꯊꯕꯛ ꯊꯧꯔꯝꯁꯤꯡ ꯃꯄꯨꯡ ꯐꯥꯅ ꯂꯣꯏꯁꯤꯟꯗꯕ꯫ ꯊꯕꯛꯀꯤ ꯑꯦꯟꯚꯥꯏꯔꯟꯃꯦꯟꯠ ꯑꯃꯗ ꯑꯣꯕꯖꯦꯛꯇꯤꯚ ꯑꯃꯗꯤ ꯒꯣꯜ ꯌꯧꯕ ꯉꯝꯗꯕ ꯍꯥꯏꯕꯁꯤ ꯄ꯭ꯔꯣꯐꯦꯁꯅꯦꯜ ꯑꯣꯏꯗꯕ ꯑꯃꯗꯤ ꯃꯇꯤꯛ ꯆꯥꯗꯕ ꯑꯣꯏꯅ ꯂꯧꯅꯩ꯫ ꯃꯁꯤꯒ ꯆꯞ ꯃꯥꯟꯅꯅ ꯏꯃꯨꯡ ꯃꯅꯨꯡꯗ ꯑꯃꯗꯤ ꯃꯔꯨꯞ ꯃꯄꯥꯡꯁꯤꯡꯒꯤ ꯃꯔꯛꯇ ꯊꯕꯛ ꯏꯪꯈꯥꯡ ꯃꯄꯨꯡ ꯐꯥꯅ ꯂꯣꯏꯁꯤꯟꯗꯕ ꯑꯃꯗꯤ ꯊꯕꯛꯇ ꯊꯧꯁꯥꯗꯕꯒꯤ ꯃꯑꯣꯡ ꯂꯩꯕ ꯍꯥꯏꯕꯁꯤ ꯑꯇꯟꯕ ꯑꯣꯏꯅ ꯎꯕ ꯌꯥꯏ꯫ ꯑꯗꯨꯝ ꯑꯣꯏꯅꯃꯛ ꯈꯪꯖꯤꯟꯒꯗꯕ ꯋꯥꯐꯝꯗꯤ ꯑꯗꯨ ꯀꯔꯤꯒꯨꯝꯕ ꯃꯇꯝꯗ ꯗꯤꯄ꯭ꯔꯦꯁꯟꯒꯤ ꯈꯨꯗꯝ ꯑꯃ ꯑꯣꯏꯕ ꯌꯥꯏ꯫ ꯁꯤꯚꯤꯌꯔ ꯗꯤꯄ꯭ꯔꯦꯁꯟꯅ ꯀꯔꯤꯒꯨꯝꯕ ꯃꯇꯝꯗ ꯃꯤꯑꯣꯏ ꯑꯃꯕꯨ ꯀꯔꯤꯒꯨꯝꯕ ꯊꯕꯛ ꯑꯃ ꯇꯧꯕꯒꯤ ꯅꯨꯡꯉꯥꯏꯕ ꯐꯥꯎꯍꯟꯗꯕ ꯑꯃꯗꯤ ꯊꯕꯛ ꯃꯈꯜ ꯈꯨꯗꯤꯡꯃꯛꯇ ꯍꯩꯅꯤꯡꯕ ꯄꯣꯛꯍꯟꯗꯕ ꯇꯧꯍꯜꯂꯤ꯫ ꯃꯁꯤꯅ ꯃꯤꯑꯣꯏ ꯑꯃꯗ ꯂꯩꯒꯗꯕ ꯊꯕꯛ ꯇꯧꯅꯤꯡꯕꯒꯤ ꯑꯃꯗꯤ ꯇꯧꯔꯤꯕ ꯊꯕꯛ ꯑꯗꯨ ꯃꯄꯨꯡ ꯐꯥꯅ ꯂꯣꯏꯁꯤꯟꯅꯤꯡꯕꯒꯤ ꯏꯍꯨꯜ ꯑꯗꯨ ꯃꯥꯡꯍꯟꯕ ꯌꯥꯏ ꯑꯃꯗꯤ ꯃꯈꯣꯏꯕꯨ ꯑꯇꯟꯕ ꯑꯣꯏꯅ ꯎꯍꯟꯕꯁꯨ ꯌꯥꯏ꯫ ꯃꯗꯨ ꯑꯣꯏꯗꯨꯅꯁꯨ ꯃꯈꯣꯏꯅ ꯊꯕꯛ ꯏꯪꯈꯥꯡꯁꯤꯡ ꯂꯣꯏꯁꯤꯟꯗꯕ ꯑꯗꯨ ꯅꯠꯇꯕꯤꯗ ꯃꯈꯣꯏꯒꯤ ꯄꯨꯛꯅꯤꯡ ꯋꯥꯈꯜꯒꯤ ꯐꯤꯕꯝ ꯑꯗꯨ ꯑꯦꯅꯥꯂꯥꯏꯁ ꯇꯧꯅꯕ ꯍꯣꯠꯅꯒꯗꯕꯅꯤ꯫ ꯃꯔꯤꯁꯨꯕꯗ, ꯍꯛꯆꯥꯡ ꯁꯣꯛꯅꯤꯡꯉꯥꯏ ꯑꯣꯏꯕ ꯆꯥꯕ ꯊꯛꯄꯒꯤ ꯍꯩꯅꯕꯤꯁꯤꯡ꯫ ꯀꯅꯥꯒꯨꯝꯕ ꯃꯤꯑꯣꯏ ꯑꯃ ꯆꯥꯗ꯭ꯔꯦ, ꯊꯣꯡꯕ ꯊꯥꯛꯄ ꯇꯧꯗ꯭ꯔꯦ ꯅꯠꯇ꯭ꯔꯒ ꯆꯥꯕꯒꯤ ꯄꯦꯇꯔꯟ ꯀꯥꯏꯔꯦ ꯍꯥꯏꯔꯒ ꯃꯤꯑꯣꯏ ꯑꯗꯨꯕꯨ ꯊꯕꯛ ꯁꯨꯅꯤꯡꯗꯕ ꯅꯠꯇ꯭ꯔꯒ ꯑꯇꯟꯕꯅꯤ ꯍꯥꯏꯕꯗꯤ ꯌꯥꯔꯣꯏ꯫ ꯃꯗꯨ ꯈꯪꯕ ꯉꯝꯒꯟꯗꯕ ꯗꯤꯄ꯭ꯔꯦꯁꯟꯒꯤ ꯈꯨꯗꯝ ꯑꯃ ꯑꯣꯏꯕ ꯌꯥꯏ꯫ ꯗꯤꯄ꯭ꯔꯦꯁꯟꯅ ꯃꯤꯑꯣꯏ ꯑꯃꯕꯨ ꯀꯥ ꯍꯦꯟꯃꯟꯅ ꯆꯥꯕ ꯅꯠꯇ꯭ꯔꯒ ꯌꯥꯝꯅ ꯇꯥꯊꯃꯟꯅ ꯆꯥꯕ ꯇꯧꯍꯟꯕ ꯌꯥꯏ꯫ ꯍꯦꯟꯖꯤꯟꯅ ꯆꯥꯕ ꯍꯥꯏꯕꯁꯤ ꯗꯤꯄ꯭ꯔꯦꯁꯟ ꯅꯥꯕ ꯃꯤꯑꯣꯏ ꯑꯃꯅ ꯃꯍꯥꯛꯀꯤ ꯐꯤꯚꯝ ꯑꯗꯨ ꯊꯦꯡꯅꯅꯕ ꯍꯣꯠꯅꯕꯒꯤ ꯄꯥꯝꯕꯩ ꯑꯃ ꯑꯣꯏꯔꯛꯄꯒꯨꯝ, ꯃꯗꯨꯗꯒꯤ ꯄꯨꯝꯑꯣꯟ ꯑꯣꯟꯕ, ꯍꯥꯏꯕꯗꯤ ꯁꯨꯛꯆꯥ ꯆꯥꯗꯕ ꯍꯥꯏꯕ ꯑꯁꯤꯁꯨ ꯃꯁꯥꯗ ꯂꯩꯔꯤꯕ ꯗꯤꯄ꯭ꯔꯦꯁꯟ ꯑꯗꯨꯅ ꯑꯔꯥꯝ ꯈꯧꯔꯥꯡꯕ ꯄꯣꯛꯄꯒꯤ ꯐꯤꯚꯝꯗ ꯑꯀꯥꯏꯕ ꯑꯣꯏꯍꯜꯂꯛꯄ ꯑꯃꯗꯤ ꯆꯥꯕ ꯍꯥꯏꯕꯁꯤ ꯃꯉꯣꯟꯗ ꯑꯔꯨꯕ ꯊꯕꯛ ꯑꯃ ꯑꯣꯏꯔꯛꯄꯒꯤ ꯐꯤꯚꯝ ꯂꯩꯔꯛꯄ ꯃꯇꯝꯗ ꯑꯣꯏꯔꯛꯄ ꯌꯥꯏ꯫ ꯃꯉꯥꯁꯨꯕꯗ, ꯃꯁꯥꯒꯤ ꯍꯥꯏꯖꯤꯟ ꯑꯃꯗꯤ ꯑꯦꯄꯤꯌꯔꯦꯟꯁꯇ ꯊꯧꯁꯥꯗꯕ꯫ ꯃꯁꯥꯕꯨ ꯁꯦꯟꯅꯖꯕ, ꯆꯦꯛꯁꯤꯟꯖꯕ ꯍꯥꯏꯕꯁꯤ ꯑꯩꯈꯣꯏꯒꯤ ꯅꯨꯡꯇꯤꯒꯤ ꯄꯨꯟꯁꯤꯗ ꯑꯗꯨꯛꯀꯤ ꯃꯇꯤꯛ ꯃꯔꯨ ꯑꯣꯏ꯫ ꯑꯗꯨꯃꯛꯅ ꯃꯤꯑꯣꯏ ꯈꯔꯗꯤ ꯃꯁꯥꯕꯨ ꯅꯨꯡꯁꯤꯖꯅ ꯑꯃꯗꯤ ꯆꯦꯛꯁꯤꯟꯖꯅ ꯌꯦꯡꯁꯤꯟꯖꯕ, ꯆꯦꯛꯁꯤꯟꯖꯕ ꯉꯝꯕ ꯄꯨꯛꯅꯤꯡ ꯋꯥꯈꯜꯒꯤ ꯐꯤꯚꯝ ꯑꯗꯨ ꯑꯣꯏꯗꯕ ꯌꯥꯎꯏ꯫ ꯃꯁꯥꯒꯤ ꯍꯥꯏꯖꯤꯟꯕꯨ ꯊꯧꯁꯥꯗꯕ ꯑꯃꯗꯤ ꯃꯁꯥꯒꯤ ꯑꯦꯄꯤꯌꯔꯦꯟꯁꯄꯨ ꯌꯦꯡꯁꯤꯟꯗꯕ ꯍꯥꯏꯕꯁꯤ ꯑꯇꯟꯕ ꯅꯠꯇ꯭ꯔꯒ ꯃꯎꯟ ꯂꯦꯡꯅꯤꯡꯗꯕ ꯑꯣꯏꯅ ꯇꯣꯏꯅ ꯎꯕ ꯌꯥꯏ꯫ ꯃꯤꯑꯣꯏ ꯑꯃꯅ ꯃꯁꯥꯅ ꯃꯁꯥꯗ ꯄꯦꯟꯖꯕ ꯄꯣꯛꯇ꯭ꯔꯤꯕ ꯃꯈꯩꯗꯤ, ꯃꯍꯥꯛ ꯃꯁꯥ ꯑꯗꯨ ꯑꯇꯣꯞꯄ ꯃꯤꯑꯣꯏꯁꯤꯡꯅ ꯀꯔꯝꯅ ꯎꯔꯤꯕꯒꯦ ꯍꯥꯏꯕꯗꯨꯒꯤ ꯃꯔꯝꯗ ꯀꯔꯤꯃꯠꯇ ꯊꯧꯁꯥꯔꯣꯏ꯫ ꯃꯉꯣꯟꯗ ꯐꯥꯎꯔꯤꯕ ꯋꯥꯈꯜꯁꯤꯡ ꯑꯗꯨ ꯈꯛꯇꯃꯛ ꯑꯗꯨꯝ ꯃꯁꯥ ꯃꯊꯟꯇ ꯈꯟꯖꯤꯟꯗꯨꯅ ꯂꯩꯒꯅꯤ꯫ ꯃꯤꯠ ꯐꯍꯟꯕ, ꯆꯈꯥꯎ ꯐꯍꯟꯕ, ꯕ꯭ꯂꯗ ꯄ꯭ꯔꯦꯁꯔ ꯍꯟꯊꯍꯟꯕ, ꯗꯥꯏꯕꯦꯇꯤꯛꯁꯅ ꯊꯣꯛꯍꯜꯂꯛꯄ ꯈꯨꯗꯣꯡꯆꯥꯗꯕꯁꯤꯡ ꯈꯔ ꯃꯈꯩ ꯍꯟꯊꯍꯟꯕ, ꯎꯟꯁꯥ ꯐꯖꯍꯟꯕ ꯑꯃꯁꯨꯡ ꯌꯨꯔꯤꯅꯔꯤ ꯇ꯭ꯔꯦꯛ ꯏꯟꯐꯦꯛꯁꯟꯒꯤ ꯑꯋꯥꯕ ꯀꯣꯛꯍꯟꯕ ꯑꯁꯤꯅꯆꯤꯡꯕꯅꯤ꯫ ꯈꯥꯃꯦꯟ ꯑꯁꯤꯟꯕ ꯊꯣꯡꯂꯒ ꯆꯥꯕꯅ ꯃꯤꯑꯣꯏꯕꯒꯤ ꯍꯛꯆꯥꯡꯗ ꯄꯤꯔꯤꯕ ꯀꯥꯟꯅꯕꯁꯤꯡ꯫ ꯃꯅꯥ ꯃꯁꯤꯡ ꯑꯌꯥꯝꯕ ꯃꯩꯊꯛꯇ ꯊꯥꯡꯒꯠꯇꯨꯅ ꯊꯣꯡꯕꯗ ꯚꯤꯇꯥꯃꯤꯟ ꯑꯃꯗꯤ ꯃꯤꯅꯔꯦꯜꯒꯤ ꯆꯥꯡ ꯈꯔ ꯃꯥꯡꯈꯤ꯫ ꯃꯔꯝ ꯑꯗꯨꯅ ꯑꯊꯣꯡꯕꯕꯨꯗꯤ ꯑꯍꯤꯡꯕ ꯆꯥꯕꯅ ꯍꯛꯆꯥꯡꯗ ꯀꯥꯟꯅꯕ ꯍꯦꯜꯂꯤ꯫ ꯑꯗꯨꯕꯨ ꯈꯥꯃꯦꯟ ꯑꯁꯤꯟꯕꯗꯤ ꯊꯣꯡꯂꯒ ꯆꯥꯕꯅ ꯀꯥꯟꯅꯕ ꯍꯦꯜꯂꯤ꯫ ꯈꯥꯃꯦꯟ ꯑꯁꯤꯟꯕꯗ ꯌꯥꯎꯕ ꯂꯥꯏꯀꯣꯄꯤꯟꯅ ꯊꯃꯣꯏꯒꯤ ꯂꯥꯏꯅꯥ ꯑꯃꯁꯨꯡ ꯀꯦꯟꯁꯔ ꯃꯈꯜ ꯈꯔ, ꯃꯔꯨꯑꯣꯏꯅ ꯄ꯭ꯔꯣꯁꯇꯦꯠ ꯀꯦꯟꯁꯔ ꯉꯥꯛꯊꯣꯛꯄ ꯉꯝꯃꯤ꯫ ꯑꯇꯩ ꯑꯇꯣꯞꯄ ꯃꯅꯥ ꯃꯁꯤꯡꯁꯤꯡꯒ ꯃꯥꯟꯅꯗꯕ ꯃꯑꯣꯡꯗ ꯈꯥꯃꯦꯟ ꯑꯁꯤꯟꯕꯗꯤ ꯊꯣꯡꯕ ꯃꯇꯝꯗ ꯂꯥꯏꯀꯣꯄꯤꯟ ꯌꯥꯎꯕꯒꯤ ꯆꯥꯡ ꯍꯦꯟꯒꯠꯂꯛꯏ꯫ ꯍꯥꯔꯕꯥꯔꯗ ꯃꯦꯗꯤꯀꯦꯜ ꯁ꯭ꯀꯨꯜꯒꯤ ꯔꯤꯄꯣꯔꯠ ꯃꯇꯨꯡ ꯏꯟꯅ, ꯈꯥꯃꯦꯟ ꯑꯁꯤꯟꯕ ꯃꯆꯦꯠ ꯑꯃꯈꯛꯇꯗ ꯂꯥꯏꯀꯣꯄꯤꯟ ꯃꯥꯏꯀ꯭ꯔꯣꯒ꯭ꯔꯥꯝ 515 ꯌꯥꯎꯏ꯫ ꯊꯣꯡꯂꯕ ꯃꯇꯨꯡꯗꯅ ꯃꯥꯏꯀ꯭ꯔꯣꯒ꯭ꯔꯥꯝ 13,800 ꯂꯣꯝ ꯌꯥꯎꯏ꯫ ꯃꯔꯝ ꯑꯗꯨꯅ ꯈꯥꯃꯦꯟ ꯑꯁꯤꯟꯕ ꯍꯤꯡꯅ ꯆꯥꯕꯒꯤ ꯃꯍꯨꯠꯇ ꯇꯣꯃꯦꯇꯣ ꯁꯣꯁ, ꯇꯣꯃꯦꯇꯣ ꯄꯦꯁ, ꯁꯨꯞ ꯅꯠꯇ꯭ꯔꯒ ꯑꯊꯣꯡꯕ ꯑꯣꯏꯅ ꯆꯥꯒꯗꯕꯅꯤ꯫ ꯈꯥꯃꯦꯟ ꯑꯁꯤꯟꯕ ꯆꯥꯕꯅ ꯍꯛꯆꯥꯡꯗ ꯄꯤꯔꯤꯕ ꯀꯥꯟꯅꯕꯁꯤꯡꯗꯤ ꯃꯤꯠ ꯐꯍꯟꯕ, ꯆꯈꯥꯎ ꯐꯍꯟꯕ, ꯕ꯭ꯂꯗ ꯄ꯭ꯔꯦꯁꯔ ꯍꯟꯊꯍꯟꯕ, ꯗꯥꯏꯕꯦꯇꯤꯛꯁꯅ ꯊꯣꯛꯍꯜꯂꯛꯄ ꯈꯨꯗꯣꯡꯆꯥꯗꯕꯁꯤꯡ ꯈꯔ ꯃꯈꯩ ꯍꯟꯊꯍꯟꯕ, ꯎꯟꯁꯥ ꯐꯖꯍꯟꯕ ꯑꯃꯁꯨꯡ ꯌꯨꯔꯤꯅꯔꯤ ꯇ꯭ꯔꯦꯛ ꯏꯟꯐꯦꯛꯁꯟꯒꯤ ꯑꯋꯥꯕ ꯀꯣꯛꯍꯟꯕ ꯑꯁꯤꯅꯆꯤꯡꯕꯅꯤ꯫ ꯃꯁꯤꯒꯤꯁꯨ ꯃꯊꯛꯇ ꯆꯥꯕ ꯇꯨꯝꯍꯜꯂꯤ, ꯏꯒꯤ ꯏꯆꯦꯜ ꯐꯒꯠꯍꯜꯂꯤ, ꯀꯣꯂꯦꯁꯇ꯭ꯔꯣꯜꯒꯤ ꯆꯥꯡ ꯍꯟꯊꯍꯜꯂꯤ, ꯀꯤꯗꯅꯤ ꯐꯍꯜꯂꯤ, ꯍꯛꯆꯥꯡ ꯃꯅꯨꯡꯒꯤ ꯑꯃꯣꯠꯄ ꯁꯦꯡꯗꯣꯛꯏ ꯑꯃꯁꯨꯡ ꯏꯟꯐ꯭ꯂꯦꯃꯦꯁꯟꯒꯤ ꯆꯥꯡ ꯍꯟꯊꯍꯜꯂꯤ꯫ ꯈꯥꯃꯦꯟ ꯑꯁꯤꯟꯕꯗ ꯃꯈꯜ ꯀꯌꯥꯒꯤ ꯀꯦꯟꯁꯔ ꯉꯥꯛꯊꯣꯛꯄ ꯉꯝꯕ ꯑꯦꯟꯇꯤꯑꯣꯛꯁꯤꯗꯦꯟꯠ ꯃꯔꯥꯡ ꯀꯥꯏꯅ ꯌꯥꯎꯕꯒ ꯂꯣꯏꯅꯅ ꯊꯃꯣꯏꯒꯤ ꯂꯥꯏꯅꯥꯁꯤꯡ ꯉꯥꯛꯊꯣꯛꯄ ꯉꯝꯕ ꯚꯤꯇꯥꯃꯤꯟ ꯑꯃꯗꯤ ꯃꯤꯅꯔꯦꯜꯁꯤꯡꯁꯨ ꯌꯥꯎꯏ꯫ ꯃꯦꯛꯁꯤꯀꯣꯗ ꯏꯍꯥꯟ ꯍꯥꯟꯅ ꯊꯦꯡꯅꯔꯛꯈꯤꯕꯅꯤ ꯍꯥꯏꯅ ꯊꯥꯖꯅꯔꯤꯕ ꯈꯥꯃꯦꯟ ꯑꯁꯤꯟꯕꯕꯨ ꯎꯍꯩ ꯑꯣꯏꯅꯁꯨ ꯂꯧꯅꯔꯤ꯫ Vitamin A, vitamin B, vitamin C, vitamin K, folate, thiamine, potassium, manganese, magnesium, phosphorus, copper, dietary fibre, protein ꯑꯃꯗꯤ ꯂꯥꯏꯀꯣꯄꯤꯟ ꯃꯔꯥꯡ ꯀꯥꯏꯅ ꯌꯥꯎꯕ ꯈꯥꯃꯦꯟ ꯑꯁꯤꯟꯕꯅ ꯍꯛꯆꯥꯡꯗ ꯄꯤꯔꯤꯕ ꯀꯥꯟꯅꯕ ꯄꯨꯝꯅꯃꯛ ꯉꯜꯂꯤꯉꯩ ꯃꯇꯝꯗꯒꯤ ꯈꯪꯅꯗꯨꯅ ꯂꯥꯛꯂꯕꯅꯤ꯫ ꯍꯥꯔꯕꯔꯗ ꯁ꯭ꯀꯨꯜ ꯑꯣꯐ ꯄꯕ꯭ꯂꯤꯛ ꯍꯦꯜꯊꯅ ꯐꯣꯡꯂꯛꯈꯤꯕ ꯁ꯭ꯇꯗꯤ ꯔꯤꯄꯣꯔꯠ ꯑꯃꯅ ꯍꯥꯏꯈꯤ ꯃꯗꯨꯗꯤ ꯈꯥꯃꯦꯟ ꯑꯁꯤꯟꯕꯗ ꯌꯥꯎꯕ ꯂꯥꯏꯀꯣꯄꯤꯟꯅ ꯀꯦꯟꯁꯔ ꯑꯣꯏꯍꯜꯂꯛꯄ ꯌꯥꯕ ꯐ꯭ꯔꯤ ꯔꯦꯗꯤꯀꯦꯜꯁꯤꯡ ꯃꯥꯌꯣꯛꯅꯗꯨꯅ prostate cancer, cervical cancer, stomach cancer, rectum cancer, pharynx cancer, esophageal cancer, breast cancer ꯑꯃꯁꯨꯡ ꯃꯥꯎꯊ ꯀꯦꯟꯁꯔ ꯉꯥꯛꯊꯣꯛꯄ ꯉꯝꯃꯤ꯫ ꯂꯥꯏꯀꯣꯄꯤꯟꯅ ꯁꯤꯔꯝ ꯂꯤꯄꯤꯗ ꯑꯣꯛꯁꯤꯗꯦꯁꯟ ꯊꯣꯛꯍꯟꯗꯕ ꯃꯔꯝꯅ ꯀꯥꯔꯗꯤꯑꯣꯚꯥꯁꯀꯨꯂꯔ ꯗꯤꯖꯤꯖꯁꯤꯡ ꯉꯥꯛꯊꯣꯛꯄ ꯉꯝꯃꯤ꯫ ꯆꯥꯡ ꯅꯥꯏꯅ ꯈꯥꯃꯦꯟ ꯑꯁꯤꯟꯕ ꯆꯥꯔꯕꯗꯤ ꯏꯗ ꯌꯥꯎꯕ LDL cholesterol ꯑꯃꯁꯨꯡ ꯇ꯭ꯔꯥꯏꯒ꯭ꯂꯤꯁꯔꯥꯏꯗꯀꯤ ꯆꯥꯡ ꯍꯟꯊꯍꯜꯂꯤ꯫ ꯍꯥꯏꯔꯤꯕ ꯂꯤꯄꯤꯗꯁꯤꯡ ꯑꯁꯤ ꯆꯥꯡ ꯋꯥꯡꯅ ꯌꯥꯎꯔꯕꯗꯤ ꯊꯃꯣꯏꯒꯤ ꯂꯥꯏꯅꯥ ꯑꯣꯏꯍꯜꯂꯛꯄꯒ ꯂꯣꯏꯅꯅ ꯏ ꯎꯇꯣꯡꯗ ꯐꯦꯠ ꯑꯣꯏꯁꯤꯜꯂꯛꯅꯕꯒꯤ ꯃꯔꯝ ꯑꯣꯏꯍꯜꯂꯛꯏ꯫ ꯃꯩꯈꯨ ꯁꯤꯖꯤꯟꯅꯕ ꯃꯤꯑꯣꯏꯁꯤꯡꯅ ꯈꯥꯃꯦꯟ ꯑꯁꯤꯟꯕ ꯆꯥꯡ ꯅꯥꯏꯅ ꯆꯥꯕ ꯃꯇꯝꯗ ꯂꯪꯁ ꯀꯦꯟꯁꯔꯗꯒꯤ ꯈꯔ ꯃꯈꯩ ꯉꯥꯛꯊꯣꯛꯄ ꯉꯝꯃꯤ꯫ ꯐ꯭ꯔꯤ ꯔꯦꯗꯤꯀꯦꯜꯅ ꯃꯔꯝ ꯑꯣꯏꯔꯗꯨꯅ ꯃꯤꯑꯣꯏꯕꯒꯤ ꯃꯤꯠ ꯎꯕ ꯉꯝꯕꯒꯤ ꯃꯇꯤꯛ ꯃꯌꯥꯏ ꯇꯞꯅ ꯇꯞꯅ ꯍꯟꯊꯔꯛꯏ꯫ ꯑꯗꯨꯕꯨ ꯈꯥꯃꯦꯟ ꯑꯁꯤꯟꯕꯗ ꯌꯥꯎꯕ ꯚꯤꯇꯥꯃꯤꯟ ꯑꯦꯅ ꯐ꯭ꯔꯤ ꯔꯦꯗꯤꯀꯦꯜꯁꯤꯡ ꯃꯥꯌꯣꯛꯅꯗꯨꯅ ꯃꯤꯠꯀꯤ ꯐꯤꯕꯝ ꯐꯅ ꯊꯝꯕꯒ ꯂꯣꯏꯅꯅ ꯅꯨꯃꯤꯗꯥꯡꯗ ꯃꯤꯠ ꯎꯗꯕ, ꯍꯥꯏꯕꯗꯤ ꯅꯥꯏꯠ ꯕ꯭ꯂꯥꯏꯟꯗꯅꯦꯁ ꯑꯃꯗꯤ ꯃꯦꯀ꯭ꯌꯨꯂꯔ ꯗꯤꯖꯦꯅꯦꯔꯦꯁꯟ ꯉꯥꯛꯊꯣꯛꯄ ꯉꯝꯃꯤ꯫ ꯈꯥꯃꯦꯟ ꯑꯁꯤꯟꯕꯅ ꯈꯣꯡ ꯍꯥꯝꯕ ꯆꯥꯡ ꯅꯥꯏꯍꯟꯗꯨꯅ ꯗꯥꯏꯖꯦꯁꯇꯤꯚ ꯁꯤꯁꯇꯦꯝ ꯐꯍꯜꯂꯤ꯫ ꯍꯛꯆꯥꯡ ꯃꯅꯨꯡꯗꯒꯤ ꯑꯃꯣꯠꯄ ꯄꯨꯝꯅꯃꯛ ꯁꯦꯡꯅ ꯂꯧꯊꯣꯛꯈꯤꯕ ꯃꯔꯝꯅ ꯖꯣꯟꯇꯤꯁ ꯇꯧꯍꯟꯗꯦ꯫ ꯐꯥꯏꯕꯔ ꯃꯔꯥꯡ ꯀꯥꯏꯅ ꯌꯥꯎꯕ ꯆꯤꯟꯖꯥꯛ ꯑꯁꯤ ꯆꯥꯕ ꯃꯇꯝꯗ ꯈꯣꯡ ꯍꯥꯝꯕ ꯆꯥꯡ ꯅꯥꯏꯍꯟꯗꯨꯅ ꯗꯥꯏꯖꯦꯁꯇꯤꯚ ꯁꯤꯁꯇꯦꯝ ꯐꯍꯟꯕ ꯃꯔꯝꯅ ꯀꯣꯂꯦꯁꯇ꯭ꯔꯣꯜ ꯀꯦꯟꯁꯔ ꯇꯧꯍꯟꯗꯦ꯫ ꯅꯨꯃꯤꯠ ꯈꯨꯗꯤꯡꯒꯤ ꯈꯥꯃꯦꯟ ꯑꯁꯤꯟꯕ ꯆꯥꯔꯕꯗꯤ ꯕ꯭ꯂꯗ ꯄ꯭ꯔꯦꯁꯔ ꯋꯥꯡꯍꯟꯗꯦ꯫ ꯃꯁꯤꯒꯤ ꯃꯔꯨ ꯑꯣꯏꯕ ꯃꯔꯝꯗꯤ ꯄꯣꯇꯥꯁꯤꯌꯝ ꯃꯔꯥꯡ ꯀꯥꯏꯅ ꯌꯥꯎꯕꯅꯅꯤ꯫ ꯄꯣꯇꯥꯁꯤꯌꯝꯅ ꯏꯒꯤ ꯏꯆꯦꯜ ꯐꯒꯠꯍꯟꯗꯨꯅ ꯍꯥꯔꯠꯇ ꯑꯀꯥꯏꯕ ꯊꯣꯛꯍꯟꯗꯕ ꯃꯔꯝꯅ ꯕ꯭ꯂꯗ ꯄ꯭ꯔꯦꯁꯔ ꯋꯥꯡꯍꯟꯗꯕꯅꯤ꯫ Journal of American Medical Associationꯗ ꯐꯣꯡꯈꯤꯕ ꯁ꯭ꯇꯗꯤ ꯔꯤꯄꯣꯔꯠ ꯑꯃꯅ ꯍꯥꯏꯈꯤ ꯃꯗꯨꯗꯤ ꯇꯥꯏꯞ 2 ꯗꯥꯏꯕꯦꯇꯤꯁꯅ ꯅꯥꯔꯕ ꯃꯤꯑꯣꯏꯁꯤꯡꯅ ꯅꯨꯃꯤꯠ ꯈꯨꯗꯤꯡꯒꯤ ꯈꯥꯃꯦꯟ ꯑꯁꯤꯟꯕ ꯆꯥꯔꯕꯗꯤ ꯂꯥꯏꯅꯥ ꯑꯁꯤꯅ ꯊꯣꯛꯍꯜꯂꯛꯄ ꯑꯣꯛꯁꯤꯗꯦꯇꯤꯚ ꯁ꯭ꯇ꯭ꯔꯦꯁꯀꯤ ꯆꯥꯡ ꯍꯟꯊꯍꯜꯂꯤ꯫ ꯌꯥ, ꯁꯔꯨ, ꯁꯝ ꯑꯃꯗꯤ ꯎꯟꯁꯥꯒꯤ ꯐꯤꯕꯝ ꯐꯅ ꯊꯝꯕꯗ ꯃꯇꯦꯡ ꯄꯥꯡꯂꯤꯕ ꯈꯥꯃꯦꯟ ꯑꯁꯤꯟꯕꯅ ꯅꯨꯃꯤꯠꯀꯤ ꯃꯉꯥꯜ ꯌꯥꯎꯕ ꯑꯜꯇ꯭ꯔꯥꯚꯥꯏꯑꯣꯂꯦꯠ ꯔꯦꯗꯤꯌꯦꯁꯟꯒꯤ ꯈꯨꯗꯣꯡꯊꯤꯕꯁꯤꯡ ꯉꯥꯛꯊꯣꯛꯄ ꯉꯝꯃꯤ꯫ ꯃꯔꯝ ꯑꯗꯨꯅ ꯇꯣꯉꯥꯟ ꯇꯣꯉꯥꯟꯕ ꯑꯦꯟꯇꯤ ꯑꯦꯖꯤꯡ ꯄ꯭ꯔꯗꯛ ꯁꯦꯝꯕꯗ ꯈꯥꯃꯦꯟ ꯑꯁꯤꯟꯕꯕꯨ ꯃꯔꯨ ꯑꯣꯏꯕ ꯃꯆꯜ ꯑꯃ ꯑꯣꯏꯅ ꯁꯤꯖꯤꯟꯅꯔꯤ꯫ ꯆꯥꯡ ꯅꯥꯏꯅ ꯈꯥꯃꯦꯟ ꯑꯁꯤꯟꯕ ꯆꯥꯔꯕꯗꯤ ꯏꯁꯤꯡ ꯌꯥꯐꯝ ꯍꯧꯍꯟꯗꯦ ꯑꯃꯁꯨꯡ ꯕ꯭ꯂꯗ ꯀꯦꯟꯁꯔ ꯉꯥꯛꯊꯣꯛꯄꯗ ꯃꯇꯦꯡ ꯄꯥꯡꯏ꯫ ꯃꯁꯤꯒꯤ ꯃꯔꯨ ꯑꯣꯏꯕ ꯃꯔꯝꯗꯤ ꯈꯥꯃꯦꯟ ꯑꯁꯤꯟꯕꯗ ꯏꯁꯤꯡꯒꯤ ꯁꯔꯨꯛ ꯌꯥꯝꯅ ꯌꯥꯎꯕꯅꯅꯤ꯫ ꯏꯁꯤꯡꯒꯤ ꯆꯥꯡ ꯋꯥꯡꯅ ꯌꯥꯎꯔꯕꯅꯤꯅ ꯃꯄꯥꯟ ꯊꯣꯛꯄꯒꯤ ꯆꯥꯡ ꯅꯥꯏꯍꯜꯂꯤ꯫ ꯃꯇꯧ ꯑꯁꯨꯝꯅ ꯍꯛꯆꯥꯡ ꯃꯅꯨꯡꯗꯒꯤ ꯑꯃꯣꯠꯄ, ꯑꯍꯦꯟꯕ ꯌꯨꯔꯤꯛ ꯑꯦꯁꯤꯗ, ꯊꯨꯝ, ꯐꯦꯠ ꯑꯃꯗꯤ ꯏꯁꯤꯡꯒꯤ ꯁꯔꯨꯛ ꯂꯧꯊꯣꯛꯈꯤ꯫ ꯃꯔꯝ ꯑꯗꯨꯅ ꯒꯣꯜ ꯕ꯭ꯂꯦꯗꯔꯗꯁꯨ ꯅꯨꯡ ꯂꯩꯍꯟꯗꯦ꯫ ꯀꯥꯟꯅꯕ ꯍꯦꯟꯅ ꯐꯪꯅꯕꯒꯤꯗꯃꯛ ꯈꯥꯃꯦꯟ ꯑꯁꯤꯟꯕ ꯆꯥꯕ ꯃꯇꯝꯗ ꯍꯤꯡꯅ ꯆꯥꯕꯒꯤ ꯃꯍꯨꯠꯇ ꯊꯣꯡꯂꯒ ꯆꯥꯒꯗꯕꯅꯤ ꯍꯥꯏꯅ ꯍꯥꯔꯕꯔꯗ ꯃꯦꯗꯤꯀꯦꯜ ꯁ꯭ꯀꯨꯜꯒꯤ ꯔꯤꯄꯣꯔꯠ ꯑꯃꯅ ꯐꯣꯡꯗꯣꯛꯈꯤ꯫ ꯍꯛꯆꯥꯡ ꯈꯔ ꯆꯣꯛꯊꯕ ꯍꯥꯏꯕꯁꯤ ꯁꯣꯏꯗ꯭ꯔꯕꯅꯤ꯫ ꯑꯗꯨꯕꯨ ꯍꯨꯃꯥꯡꯅ ꯆꯣꯠꯂꯤꯕ ꯐꯤꯔꯣꯜꯁꯤꯡ ꯑꯗꯨ ꯍꯣꯡꯗꯣꯛꯇꯅ ꯂꯩꯕ ꯍꯥꯏꯕꯁꯤ ꯑꯐꯕ ꯊꯕꯛ ꯅꯠꯇꯦ꯫ ꯁꯥꯖꯦꯜ ꯇꯧꯔꯨꯔꯕ ꯃꯇꯨꯡꯗ ꯐꯤꯔꯣꯜꯗ ꯄꯛꯄ ꯍꯨꯃꯥꯡ ꯑꯗꯨꯗ ꯕꯦꯛꯇꯦꯔꯤꯌꯥ ꯌꯥꯎꯏ꯫ ꯃꯈꯣꯏꯅ ꯃꯆꯥ ꯄꯣꯛꯂꯛꯇꯨꯅ ꯂꯝꯖꯦꯜ ꯁꯥꯡꯅ ꯆꯦꯜꯂꯨꯔꯕ ꯃꯇꯨꯡꯗ ꯇꯧꯔꯣꯏꯗꯕ ꯊꯧꯑꯣꯡꯁꯤꯡ꯫ ꯂꯝꯖꯦꯜ ꯁꯥꯡꯅ ꯆꯦꯜꯂꯨꯕ ꯍꯥꯏꯕꯁꯤ ꯌꯥꯝꯅ ꯑꯐꯕ ꯁꯥꯖꯦꯜ ꯑꯃꯅꯤ꯫ ꯑꯩꯈꯣꯏꯅ ꯅꯨꯡꯇꯤꯒꯤ ꯂꯝꯖꯦꯜ ꯆꯦꯜꯂꯨꯔꯕ ꯃꯇꯨꯡꯗ ꯑꯦꯗ꯭ꯔꯦꯅꯥꯂꯤꯟꯒꯤ ꯆꯥꯡ ꯋꯥꯡꯈꯠꯂꯛꯄ ꯑꯃꯗꯤ ꯃꯗꯨꯗ ꯐꯥꯎꯕ ꯏꯅꯔꯖꯤ ꯑꯗꯨ ꯆꯥꯡꯗꯝꯅꯤꯡꯉꯥꯏ ꯂꯩꯇꯦ ꯑꯃꯗꯤ ꯏꯁꯥꯅ ꯅꯣꯡꯃꯗꯨꯃ ꯌꯥꯝꯅ ꯆꯨꯝꯅ ꯁꯤꯖꯤꯟꯅꯔꯦ ꯍꯥꯏꯕꯒꯤ ꯏꯊꯤꯜ ꯑꯃ ꯐꯥꯎꯍꯜꯂꯤ꯫ ꯑꯗꯨꯕꯨ ꯂꯝꯖꯦꯜ ꯆꯦꯜꯂꯨꯔꯕ ꯃꯇꯨꯡꯗ ꯑꯩꯈꯣꯏꯅ ꯀꯔꯤ ꯇꯧꯒꯗꯒꯦ? ꯌꯨꯝꯗ ꯍꯟꯕ, ꯏꯔꯨꯖꯊꯣꯛꯄ, ꯑꯗꯨꯗꯒꯤ ꯊꯕꯛ ꯆꯤꯜꯂꯕ ꯑꯩꯈꯣꯏꯒꯤ ꯅꯨꯡꯇꯤꯒꯤ ꯄꯨꯟꯁꯤ ꯑꯗꯨꯗ ꯃꯈꯥ ꯑꯗꯨꯝ ꯆꯠꯊꯈꯤꯕ꯫ ꯃꯁꯤ ꯅꯠꯇꯕꯔꯥ? ꯑꯩꯈꯣꯏ ꯈꯨꯗꯤꯡꯃꯛ ꯄꯨꯟꯁꯤꯒꯤ ꯊꯧꯗꯥꯡꯁꯤꯡ ꯄꯥꯡꯊꯣꯛꯅꯕ ꯍꯣꯠꯅꯕꯗ ꯏꯊꯧ ꯆꯤꯟꯅꯔꯕꯁꯨ, ꯑꯃꯗꯤ ꯊꯕꯛꯀꯤ ꯃꯇꯨꯡ ꯏꯟꯅ ꯅꯣꯡꯃꯗꯨꯗ ꯇꯧꯒꯗꯕ ꯊꯕꯛ ꯊꯧꯔꯝꯁꯤꯡꯒꯤ ꯄꯔꯝ ꯌꯥꯠꯂꯕꯁꯨ, ꯑꯀꯟꯕ ꯆꯥꯡꯗ ꯂꯝꯖꯦꯜ ꯆꯦꯜꯂꯨꯔꯕ ꯃꯇꯨꯡꯗ ꯑꯀꯛꯅꯕ ꯊꯕꯛ ꯊꯧꯔꯝ ꯈꯔ ꯇꯧꯕꯅ ꯁꯥꯖꯦꯜ ꯇꯧꯔꯨꯔꯤꯕ ꯑꯗꯨꯒꯤ ꯃꯍꯩ ꯑꯗꯨ ꯃꯥꯡꯍꯟꯕ ꯉꯝꯃꯤ꯫ ꯑꯁꯤꯒꯨꯝꯕ ꯂꯝꯖꯦꯜ ꯆꯦꯜꯂꯨꯔꯕ ꯃꯇꯨꯡꯗ ꯇꯧꯔꯣꯏꯗꯕ ꯑꯀꯛꯅꯕ ꯊꯕꯛ ꯊꯧꯔꯝꯁꯤꯡꯗꯨꯒꯤ ꯃꯅꯨꯡꯗ ꯈꯔ ꯈꯪꯃꯤꯟꯅꯁꯤ꯫ ꯑꯍꯥꯟꯕꯗ, ꯑꯆꯥ ꯑꯊꯛꯁꯤꯡ ꯆꯥꯁꯤꯟ ꯊꯛꯆꯤꯟꯗꯕ ꯅꯠꯇ꯭ꯔꯒ ꯏꯁꯤꯡ ꯊꯛꯆꯤꯟꯗꯕ꯫ ꯃꯈꯜ ꯑꯃ ꯍꯦꯛꯇꯒꯤ ꯐꯤꯖꯤꯀꯦꯜ ꯑꯦꯛꯇꯤꯚꯤꯇꯤ ꯇꯧꯕꯒꯤ ꯕꯦꯁꯤꯛ ꯔꯨꯜꯗꯤ ꯁꯥꯖꯦꯜ ꯇꯧꯗ꯭ꯔꯤꯉꯩ ꯃꯃꯥꯡꯗ ꯑꯃꯗꯤ ꯃꯇꯨꯡꯗ ꯑꯆꯥ ꯑꯊꯛꯁꯤꯡ ꯆꯥꯁꯤꯟ ꯊꯛꯆꯤꯟꯕ ꯑꯃꯗꯤ ꯏꯁꯤꯡ ꯊꯛꯆꯤꯟꯕ ꯍꯥꯏꯕꯁꯤꯅꯤ꯫ ꯍꯥꯏꯔꯤꯕ ꯃꯔꯨ ꯑꯣꯏꯕ ꯁ꯭ꯇꯦꯞ ꯑꯁꯤ ꯆꯤꯠꯊꯍꯧꯕꯅ ꯑꯩꯈꯣꯏꯅ ꯇꯧꯖꯔꯨꯔꯤꯕ ꯁꯥꯖꯦꯜ ꯑꯗꯨꯒꯤ ꯀꯥꯟꯅꯕ ꯍꯟꯊꯍꯜꯂꯤ꯫ ꯍꯛꯆꯥꯡ ꯁꯥꯖꯦꯜ ꯇꯧꯔꯨꯔꯕ ꯃꯇꯨꯡꯗ ꯑꯩꯈꯣꯏꯒꯤ ꯍꯛꯆꯥꯡꯒꯤ ꯏꯅꯔꯖꯤ ꯁꯤꯖꯤꯟꯅꯊꯣꯛꯈꯤꯗꯨꯅ ꯃꯌꯦꯡ ꯇꯥꯊꯔꯛꯏ ꯑꯃꯗꯤ ꯍꯨꯃꯥꯡ ꯊꯣꯛꯄꯅ ꯍꯛꯆꯥꯡꯒꯤ ꯃꯍꯤꯒꯤ ꯁꯔꯨꯛ ꯃꯥꯡꯍꯜꯂꯤ꯫ ꯃꯆꯤ ꯃꯆꯤ ꯑꯣꯏꯕ ꯆꯥꯛꯂꯦꯟ ꯑꯃ ꯆꯥꯕ ꯑꯃꯗꯤ ꯏꯁꯤꯡ ꯊꯛꯄꯅ ꯂꯝꯖꯦꯜ ꯆꯦꯟꯕ ꯃꯇꯝꯗ ꯑꯀꯥꯏ ꯑꯇꯣꯏ ꯌꯥꯎꯔꯨꯔꯕ ꯃꯁꯜꯁꯤꯡ ꯑꯃꯨꯛ ꯍꯟꯅ ꯁꯥꯒꯠꯄꯗ ꯃꯇꯦꯡ ꯄꯥꯡꯏ ꯑꯃꯗꯤ ꯏꯅꯔꯖꯤ ꯑꯃꯨꯛ ꯍꯥꯞꯀꯠꯂꯛꯏ꯫ ꯁꯥꯖꯦꯜ ꯇꯧꯕ ꯂꯣꯏꯔꯕ ꯃꯇꯨꯡꯗ ꯃꯤꯅꯤꯠ 20ꯗꯒꯤ 30 ꯐꯥꯎꯕꯒꯤ ꯃꯅꯨꯡꯗ ꯆꯥꯍꯧꯕꯅ ꯈ꯭ꯋꯥꯏꯗꯒꯤ ꯐꯩ꯫ ꯍꯦꯟꯖꯤꯟꯅ ꯆꯥꯁꯤꯟꯕꯅ ꯍꯣꯠꯅꯖꯔꯨꯔꯤꯕꯁꯤꯡ ꯑꯗꯨ ꯃꯥꯡꯍꯟꯕ ꯉꯝꯕ ꯃꯔꯝꯅ ꯃꯁꯤ ꯇꯧꯔꯣꯏꯗꯕꯅꯤ꯫ ꯑꯅꯤꯁꯨꯕꯗ, ꯍꯦꯛꯇ ꯍꯤꯞꯆꯤꯟꯕ꯫ ꯂꯝꯖꯦꯜ ꯆꯦꯟꯕ ꯍꯥꯏꯕꯁꯤ ꯃꯤꯍꯨꯜ ꯆꯣꯡꯕꯒꯤ ꯆꯥꯡ ꯋꯥꯡꯈꯠꯍꯟꯕ ꯑꯃꯗꯤ ꯅꯤꯡꯁꯥ ꯆꯥꯎꯅ ꯆꯥꯎꯅ ꯍꯣꯟꯍꯟꯕ ꯑꯋꯥꯕ ꯊꯕꯛ ꯑꯃꯅꯤ꯫ ꯃꯤꯍꯨꯜ ꯌꯥꯡꯅ ꯆꯣꯡꯕ ꯑꯃꯁꯨꯡ ꯅꯤꯡꯁꯥ ꯆꯥꯎꯅ ꯆꯥꯎꯅ ꯍꯣꯟꯕ ꯐꯅꯕ ꯂꯝꯖꯦꯜ ꯁꯥꯡꯅ ꯆꯦꯜꯂꯨꯔꯕ ꯃꯇꯨꯡꯗ ꯄꯣꯊꯥꯕ ꯍꯥꯏꯕꯁꯤ ꯃꯔꯨ ꯑꯣꯏ꯫ ꯑꯗꯨꯕꯨ ꯀꯥꯡꯂꯣꯟ ꯆꯨꯝꯅ ꯄꯣꯊꯥꯒꯗꯕꯅꯤ꯫ ꯂꯝꯖꯦꯜ ꯆꯦꯜꯂꯨꯕ ꯍꯦꯛ ꯍꯜꯂꯛꯄꯒ ꯍꯤꯞꯆꯤꯟꯕꯅ ꯅꯠꯇ꯭ꯔꯒ ꯄꯣꯞ ꯇꯥꯗꯨꯅ ꯐꯝꯖꯤꯟꯕꯅ ꯁꯥꯖꯦꯜ ꯇꯧꯗꯨꯅ ꯍꯣꯠꯅꯖꯔꯨꯔꯤꯕ ꯑꯗꯨ ꯀꯥꯟꯅꯕ ꯑꯗꯨ ꯃꯥꯡꯍꯜꯂꯤ꯫ ꯃꯐꯝ ꯑꯃꯗ ꯐꯝꯖꯤꯟꯗꯨꯅ ꯅꯠꯇ꯭ꯔꯒ ꯀꯔꯤꯃꯠꯇ ꯂꯦꯡꯗꯅ ꯂꯩꯕꯒꯤ ꯃꯍꯨꯠꯇ ꯀꯌꯥ ꯀꯟꯗꯕ ꯊꯕꯛ ꯊꯧꯔꯝꯁꯤꯡꯗ ꯄꯨꯛꯅꯤꯡ ꯆꯪꯒꯗꯕꯅꯤ꯫ ꯊꯕꯛ ꯊꯧꯔꯝ ꯈꯔ ꯇꯧꯕꯅ ꯍꯛꯆꯥꯡꯗ ꯏꯒꯤ ꯏꯆꯦꯜ ꯂꯩꯍꯟꯗꯨꯅ ꯑꯋꯥꯕ ꯊꯨꯅ ꯐꯒꯠꯍꯜꯂꯛꯄꯗ ꯃꯇꯦꯡ ꯄꯥꯡꯏ꯫ ꯑꯍꯨꯝꯁꯨꯕꯗ, ꯐꯤꯔꯣꯜ ꯍꯣꯡꯗꯣꯛꯇꯅ ꯂꯩꯕ꯫ ꯂꯝꯖꯦꯜ ꯆꯦꯜꯂꯨꯔꯕ ꯃꯇꯨꯡꯗ ꯍꯛꯆꯥꯡ ꯈꯔ ꯆꯣꯛꯊꯕ ꯍꯥꯏꯕꯁꯤ ꯁꯣꯏꯗ꯭ꯔꯕꯅꯤ꯫ ꯑꯗꯨꯕꯨ ꯍꯨꯃꯥꯡꯅ ꯆꯣꯠꯂꯤꯕ ꯐꯤꯔꯣꯜꯁꯤꯡ ꯑꯗꯨ ꯍꯣꯡꯗꯣꯛꯇꯅ ꯂꯩꯕ ꯍꯥꯏꯕꯁꯤ ꯑꯐꯕ ꯊꯕꯛ ꯅꯠꯇꯦ꯫ ꯁꯥꯖꯦꯜ ꯇꯧꯔꯨꯔꯕ ꯃꯇꯨꯡꯗ ꯐꯤꯔꯣꯜꯗ ꯄꯛꯄ ꯍꯨꯃꯥꯡ ꯑꯗꯨꯗ ꯕꯦꯛꯇꯦꯔꯤꯌꯥ ꯌꯥꯎꯏ꯫ ꯃꯈꯣꯏꯅ ꯃꯆꯥ ꯄꯣꯛꯂꯛꯇꯨꯅ ꯎꯟꯁꯥꯗ ꯈꯨꯗꯣꯡꯆꯥꯗꯕ ꯊꯣꯛꯍꯟꯕ ꯉꯝꯃꯤ꯫ ꯍꯨꯃꯥꯡꯅ ꯆꯣꯠꯂꯤꯕ ꯐꯤꯔꯣꯜꯁꯤꯡ ꯑꯗꯨ ꯀꯨꯏꯅ ꯂꯤꯠꯄ ꯁꯦꯠꯄ ꯇꯧꯔꯕꯗꯤ ꯂꯣꯛ ꯊꯨꯡꯍꯟꯕ ꯌꯥꯏ꯫ ꯃꯔꯝ ꯑꯗꯨꯅ ꯌꯨꯝ ꯍꯦꯛ ꯌꯧꯕꯒ ꯐꯤꯔꯣꯜꯁꯤꯡ ꯑꯗꯨ ꯁꯨꯗꯣꯛꯈꯤꯅꯕ ꯍꯣꯠꯅꯒꯗꯕꯅꯤ꯫ ꯍꯨꯃꯥꯡ ꯀꯥ ꯍꯦꯟꯅ ꯁꯧꯗ꯭ꯔꯕꯁꯨ ꯆꯣꯠꯂꯤ ꯆꯣꯠꯂꯤ ꯇꯧꯕ ꯐꯤꯔꯣꯜ ꯍꯥꯏꯕꯁꯤ ꯕꯦꯛꯇꯦꯔꯤꯌꯥ ꯃꯆꯥ ꯄꯣꯛꯅꯕꯒꯤꯗꯃꯛꯇꯗꯤ ꯈ꯭ꯋꯥꯏꯗꯒꯤ ꯐꯕ ꯃꯐꯝꯅꯤ꯫ ꯈꯨꯗꯛꯇ ꯏꯔꯨ ꯂꯨꯖꯗ꯭ꯔꯕ ꯐꯥꯎꯕꯗ ꯐꯤꯔꯣꯜꯗꯤ ꯍꯣꯡꯒꯗꯕꯅꯤ꯫ ꯃꯔꯤꯁꯨꯕꯗ, ꯑꯀꯟꯕ ꯊꯕꯛ ꯏꯪꯈꯥꯡꯁꯤꯡ ꯇꯧꯔꯣꯏꯗꯕꯅꯤ꯫ ꯃꯤꯑꯣꯏ ꯑꯃꯒꯤ ꯅꯣꯡꯃꯒꯤ ꯇꯧꯒꯗꯕ ꯊꯕꯛ ꯊꯧꯔꯝꯁꯤꯡ ꯀꯌꯥꯃꯔꯨꯝ ꯂꯩꯔꯝꯕ ꯌꯥꯏ꯫ ꯑꯃꯗꯤ ꯊꯕꯛ ꯊꯧꯔꯝꯁꯤꯡ ꯑꯗꯨꯒꯤ ꯃꯇꯨꯡ ꯏꯟꯅ ꯅꯨꯃꯤꯠꯇꯨꯃꯒꯤ ꯄꯣꯠꯂꯝ ꯌꯥꯠꯂꯝꯕ ꯌꯥꯏ꯫ ꯑꯗꯨꯕꯨ ꯊꯕꯛ ꯊꯧꯔꯝꯁꯤꯡ ꯑꯗꯨꯒꯤ ꯃꯅꯨꯡꯗ ꯑꯔꯨꯝꯕ ꯄꯣꯠ-ꯆꯩ ꯊꯥꯡꯕꯅꯆꯤꯡꯕ ꯑꯀꯟꯕ ꯊꯕꯛꯁꯤꯡ ꯌꯥꯎꯔꯕꯗꯤ ꯃꯗꯨ ꯉꯥꯏꯍꯥꯛꯇꯪ ꯂꯩꯔꯒ ꯇꯧꯒꯗꯕꯅꯤ꯫ ꯏꯅꯔꯖꯤ ꯌꯥꯝꯅ ꯃꯊꯧ ꯇꯥꯕ ꯃꯈꯜ ꯑꯃ ꯍꯦꯛꯇꯒꯤ ꯑꯀꯟꯕ ꯊꯕꯛ ꯏꯪꯈꯥꯡꯁꯤꯡ ꯇꯧꯕꯅ ꯍꯛꯆꯥꯡꯕꯨ ꯍꯦꯟꯅ ꯆꯣꯛꯊꯍꯟꯒꯅꯤ ꯑꯃꯗꯤ ꯄꯣꯊꯥꯅꯕꯒꯤꯗꯃꯛ ꯃꯇꯝ ꯈꯔ ꯃꯊꯧ ꯇꯥꯏ꯫ ꯑꯀꯟꯕ ꯑꯔꯨꯝꯕ ꯊꯕꯛ ꯏꯪꯈꯥꯡꯁꯤꯡ ꯇꯧꯕꯅ ꯃꯁꯜꯁꯤꯡ ꯑꯗꯨꯕꯨ ꯁ꯭ꯇ꯭ꯔꯦꯁ ꯇꯧꯍꯟꯕ ꯉꯝꯃꯤ ꯑꯃꯗꯤ ꯍꯦꯟꯅ ꯆꯣꯛꯊꯍꯜꯂꯤ꯫ ꯃꯉꯥꯁꯨꯕꯗ, ꯏꯁꯤꯡ ꯑꯁꯥꯕꯅ ꯏꯔꯨꯖꯕ꯫ ꯍꯛꯆꯥꯡ ꯁꯥꯖꯦꯜ ꯁꯥꯡꯅ ꯇꯧꯔꯨꯔꯕ ꯃꯇꯨꯡꯗ ꯏꯁꯤꯡ ꯑꯁꯥꯕꯅ ꯏꯔꯨꯖꯕ ꯍꯥꯏꯕꯁꯤ ꯑꯐꯕ ꯊꯧꯑꯣꯡ ꯑꯃ ꯑꯣꯏꯗꯕ ꯌꯥꯏ꯫ ꯃꯁꯤ ꯍꯦꯛ ꯇꯧꯕꯗꯗꯤ ꯆꯤꯛꯄ ꯅꯥꯕ ꯇꯧꯔꯤꯕ ꯃꯁꯜꯁꯤꯡ ꯑꯗꯨ ꯄꯣꯊꯥꯍꯟꯕꯒꯤ ꯑꯐꯕ ꯄꯥꯝꯕꯩ ꯑꯃ ꯑꯣꯏꯅ ꯈꯟꯕ ꯌꯥꯏ꯫ ꯑꯗꯨꯕꯨ ꯑꯁꯨꯝꯅ ꯇꯧꯕ ꯑꯁꯤꯅ ꯀꯥꯟꯅꯕ ꯊꯣꯏꯗꯣꯛꯅ ꯐꯪꯂꯣꯏ꯫ ꯇꯧꯕ ꯌꯥꯕ ꯈ꯭ꯋꯥꯏꯗꯒꯤ ꯐꯕ ꯄꯥꯝꯕꯩꯗꯤ ꯑꯥꯏꯁ ꯇ꯭ꯔꯤꯠꯃꯦꯟꯠ ꯑꯃꯁꯨꯡ ꯍꯤꯠ ꯇ꯭ꯔꯤꯠꯃꯦꯟꯠ ꯄꯥꯔꯒ ꯇꯧꯕꯅꯤ꯫ ꯑꯍꯥꯟꯕꯗ, ꯆꯤꯛꯄ ꯅꯥꯕ ꯑꯃꯗꯤ ꯄꯣꯝꯈꯠꯄꯅꯆꯤꯡꯕ ꯍꯟꯊꯍꯟꯅꯕ ꯑꯥꯏꯁ ꯄꯦꯛ ꯁꯤꯖꯤꯟꯅꯔꯕ ꯃꯇꯨꯡ ꯉꯥꯏꯍꯥꯛ ꯄꯣꯊꯥꯔꯒ, ꯄꯥꯝꯂꯕꯗꯤ ꯑꯁꯥꯕ ꯏꯁꯤꯡꯅ ꯏꯔꯨꯖꯕ ꯌꯥꯏ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯄꯤꯕ ꯍꯛꯁꯦꯜꯒꯤ ꯑꯣꯏꯕ ꯀꯥꯟꯅꯕꯁꯤꯡ꯫ ꯍꯩꯖꯤꯡ ꯐꯥꯗꯨꯅ ꯃꯨꯟꯕ ꯅꯠꯇ꯭ꯔꯒ ꯁꯪꯕ, ꯀꯟꯕ ꯊꯣꯠꯄ ꯊꯣꯏꯗꯣꯛꯅ ꯈꯦꯠꯅꯕ ꯂꯩꯇꯦ꯫ ꯄꯨꯡꯗꯣꯟ ꯍꯥꯏꯕ ꯎꯍꯩ ꯑꯁꯤ ꯆꯥꯕꯗ ꯊꯨꯝꯕ ꯑꯃꯁꯨꯡ ꯑꯍꯥꯎꯕ ꯍꯩꯅꯤ꯫ ꯄꯨꯡꯗꯣꯟ ꯄꯥꯝꯖꯕ ꯃꯤꯑꯣꯏ ꯑꯃꯅ ꯃꯔꯨ ꯑꯣꯏꯅ ꯃꯗꯨꯗ ꯌꯥꯎꯔꯤꯕ ꯃꯁꯤꯡ ꯌꯥꯝꯂꯕ ꯍꯛꯁꯦꯜꯒꯤ ꯑꯣꯏꯕ ꯀꯥꯟꯅꯕꯁꯤꯡ ꯑꯁꯤꯅ ꯃꯔꯝ ꯑꯣꯏꯔꯒ ꯍꯩ ꯑꯁꯤꯕꯨ ꯅꯨꯃꯤꯠ ꯈꯨꯗꯤꯡꯒꯤ ꯆꯥꯕꯗ ꯊꯣꯏꯗꯣꯛꯅ ꯆꯥꯅꯤꯡꯂꯛꯇꯕ ꯇꯧꯔꯣꯏ꯫ ꯑꯗꯨꯕꯨ ꯅꯨꯄꯤ ꯑꯃꯅ ꯃꯤꯔꯣꯜꯂꯤꯉꯩ ꯃꯅꯨꯡꯗ ꯏꯁꯥꯅ ꯄꯥꯝꯖꯕ ꯎꯍꯩ ꯆꯥꯕ ꯌꯥꯕꯔꯥ ꯌꯥꯗꯕꯔꯥ ꯍꯥꯏꯕꯁꯤ ꯈꯪꯗꯕ ꯌꯥꯏ꯫ ꯃꯔꯝꯗꯤ ꯍꯥꯏꯔꯤꯕ ꯃꯇꯝ ꯑꯁꯤꯗ ꯃꯤꯌꯥꯝꯅ ꯆꯥꯕꯗ ꯁꯣꯛꯇꯦ, ꯈꯨꯗꯣꯡ ꯊꯤꯅꯤꯡꯉꯥꯏ ꯑꯣꯏꯗꯦ ꯍꯥꯏꯅ ꯂꯧꯅꯕ ꯆꯤꯟꯖꯥꯛ ꯈꯛꯇꯃꯛ ꯆꯥꯗꯨꯅ ꯌꯥꯝꯅ ꯆꯦꯛꯁꯤꯟꯕ ꯃꯇꯝ ꯑꯃꯅꯤ꯫ ꯃꯔꯝ ꯑꯗꯨꯅ ꯄꯨꯡꯗꯣꯟ ꯑꯁꯤ ꯃꯤꯔꯣꯜꯂꯤꯉꯩ ꯃꯅꯨꯡꯗ ꯆꯥꯕ ꯌꯥꯕ ꯆꯤꯟꯖꯥꯛꯀꯤ ꯃꯅꯨꯡꯗ ꯆꯟꯕꯔꯥ ꯍꯥꯏꯕꯗꯨ ꯃꯤꯄꯨꯝ ꯈꯨꯗꯤꯡꯃꯛꯅ ꯈꯪꯅꯤꯡꯂꯝꯕ ꯌꯥꯏ꯫ ꯄꯨꯡꯗꯣꯟ ꯑꯁꯤ ꯃꯤꯔꯣꯜꯂꯤꯉꯩ ꯃꯅꯨꯡꯗ ꯆꯥꯒꯗꯕꯔꯥ? ꯃꯁꯤꯒꯤ ꯀꯥꯟꯅꯕꯁꯤꯡꯅ ꯀꯔꯤꯅꯣ? ꯀꯔꯝꯕ ꯃꯇꯝꯗꯅ ꯈꯨꯗꯣꯡꯊꯤꯅꯤꯡꯉꯥꯏ ꯑꯣꯏꯕꯒꯦ ꯑꯃꯗꯤ ꯑꯇꯣꯞꯄ ꯀꯌꯥꯅꯆꯤꯡꯕꯒꯤ ꯃꯇꯥꯡꯗ ꯈꯪꯃꯤꯟꯅꯁꯤ꯫ ꯄꯨꯡꯗꯣꯟ ꯑꯁꯤ ꯖꯦꯅꯔꯦꯜ ꯑꯣꯏꯅ ꯃꯤꯔꯣꯟꯕꯒꯤ ꯇꯥꯡꯀꯛ ꯈꯨꯗꯤꯡꯃꯛꯇ ꯆꯥꯕꯗ ꯈꯨꯗꯣꯡꯊꯤꯅꯤꯡꯉꯥꯏ ꯑꯣꯏꯗꯦ ꯑꯃꯗꯤ ꯍꯛꯆꯥꯡꯗ ꯀꯥꯟꯅꯩ꯫ ꯃꯁꯤ ꯃꯆꯤ ꯑꯣꯏꯕ ꯄꯣꯠꯂꯝꯁꯤꯡ ꯃꯔꯥꯡ ꯀꯥꯏꯅ ꯌꯥꯎꯏ ꯑꯃꯗꯤ ꯍꯛꯁꯦꯜꯒꯤ ꯑꯣꯏꯕ ꯀꯥꯟꯅꯕ ꯀꯌꯥꯃꯔꯨꯝ ꯄꯤ꯫ ꯇꯧꯕꯇꯕꯨ ꯍꯦꯜꯊ ꯄ꯭ꯔꯣꯕ꯭ꯂꯦꯝ ꯑꯃꯠꯇ ꯊꯦꯡꯅꯗꯅꯕ ꯑꯃꯗꯤ ꯎꯍꯩ ꯑꯁꯤꯒꯤ ꯀꯥꯟꯅꯕꯁꯤꯡ ꯈ꯭ꯋꯥꯏꯗꯒꯤ ꯃꯄꯨꯡ ꯐꯥꯅ ꯐꯪꯅꯕꯒꯤꯗꯃꯛ ꯑꯃꯨꯟꯕ ꯑꯃꯗꯤ ꯃꯀꯨ ꯈꯣꯛꯂꯕ ꯄꯨꯡꯗꯣꯟꯇꯃꯛ ꯌꯥꯝꯗꯕ ꯆꯥꯡꯗ ꯆꯥꯒꯗꯕꯅꯤ꯫ ꯄꯨꯡꯗꯣꯟ ꯑꯁꯤ ꯆꯥꯕ ꯃꯇꯝꯗ ꯆꯥꯔꯤꯕ ꯆꯥꯡ ꯑꯗꯨ ꯃꯔꯨ ꯑꯣꯏ ꯑꯃꯗꯤ ꯒ꯭ꯔꯥꯝ 100ꯗꯒꯤ 125 ꯐꯥꯎꯕ ꯂꯨꯝꯕ ꯃꯄꯨꯡ ꯐꯥꯅ ꯃꯨꯜꯂꯕ ꯄꯨꯡꯗꯣꯟ ꯃꯄꯨꯝ ꯑꯃꯗꯒꯤ ꯍꯦꯟꯅ ꯆꯥꯔꯣꯏꯗꯕꯅꯤ꯫ ꯄꯣꯠꯂꯝ ꯈꯨꯗꯤꯡꯃꯛ ꯑꯁꯤ ꯃꯟꯕ, ꯍꯥꯏꯕꯗꯤ ꯀꯥ ꯍꯦꯟꯃꯟꯕ ꯍꯥꯏꯕꯗꯨ ꯑꯣꯏꯔꯕꯗꯤ ꯐꯠꯇꯕ ꯑꯣꯏ ꯍꯥꯏꯕꯁꯤ ꯅꯤꯡꯁꯤꯡꯒꯗꯕꯅꯤ ꯑꯃꯗꯤ ꯄꯨꯛꯅꯨꯡꯗ ꯑꯉꯥꯡ ꯑꯗꯨ ꯐꯠꯇꯕ ꯃꯍꯩꯁꯤꯡ ꯐꯪꯅꯕꯒꯤꯗꯃꯛ ꯍꯦꯟꯖꯤꯟꯅ ꯆꯥꯕ ꯇꯧꯔꯣꯏꯗꯕꯅꯤ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯄꯤꯕ ꯍꯛꯁꯦꯜꯒꯤ ꯑꯣꯏꯕ ꯀꯥꯟꯅꯕꯁꯤꯡꯗꯤ, ꯑꯍꯥꯟꯕꯗ, ꯏꯝꯃ꯭ꯌꯨꯅꯤꯇꯤ ꯐꯒꯠꯍꯜꯂꯤ꯫ ꯄꯨꯡꯗꯣꯟ ꯑꯁꯤ ꯚꯤꯇꯥꯃꯤꯟ ꯁꯤ ꯃꯔꯥꯡ ꯀꯥꯏꯅ ꯌꯥꯎꯏ꯫ ꯚꯤꯇꯥꯃꯤꯟ ꯁꯤꯅ ꯍꯛꯆꯥꯡꯒꯤ ꯏꯝꯃ꯭ꯌꯨꯟ ꯁꯤꯁꯇꯦꯝ ꯃꯄꯥꯡꯒꯜ ꯀꯟꯈꯠꯍꯟꯕꯗ ꯌꯥꯝꯅ ꯃꯔꯨꯑꯣꯏꯕ ꯊꯧꯗꯥꯡ ꯑꯃ ꯂꯧꯏ꯫ ꯃꯁꯤꯅ ꯍꯛꯆꯥꯡꯒꯤ ꯃꯦꯇꯥꯕꯣꯂꯤꯖꯝ ꯑꯃꯁꯨꯡ ꯏꯝꯃ꯭ꯌꯨꯅꯤꯇꯤ ꯍꯦꯟꯒꯠꯍꯟꯗꯨꯅ ꯍꯛꯆꯥꯡꯒꯤ ꯇꯣꯉꯥꯟ ꯇꯣꯉꯥꯟꯕ ꯂꯥꯏꯅꯥ ꯇꯤꯟꯅꯥꯁꯤꯡ ꯑꯃꯁꯨꯡ ꯏꯟꯐꯦꯛꯁꯟꯁꯤꯡꯗꯒꯤ ꯉꯥꯛꯊꯣꯛꯏ꯫ ꯑꯅꯤꯁꯨꯕꯗ, ꯕ꯭ꯂꯗ ꯄ꯭ꯔꯦꯁꯔ ꯂꯦꯚꯦꯜ ꯈꯜ ꯆꯥꯅ ꯊꯝꯃꯤ꯫ ꯃꯤꯔꯣꯜꯂꯤꯉꯩ ꯃꯅꯨꯡ ꯍꯥꯏꯕꯁꯤ ꯕ꯭ꯂꯗ ꯄ꯭ꯔꯦꯁꯔ ꯂꯦꯚꯦꯜ ꯋꯥꯡꯒꯟꯕ ꯌꯥꯏ꯫ ꯄꯨꯡꯗꯣꯟꯅ ꯕ꯭ꯂꯗ ꯄ꯭ꯔꯦꯁꯔ ꯂꯦꯚꯦꯜ ꯀꯟꯇ꯭ꯔꯣꯜ ꯇꯧꯗꯨꯅ ꯊꯝꯕꯗ ꯃꯇꯦꯡ ꯄꯥꯡꯏ ꯑꯃꯗꯤ ꯑꯉꯥꯡ ꯀꯥꯏꯕ ꯑꯃꯁꯨꯡ ꯊꯥ ꯁꯨꯗꯅ ꯄꯣꯛꯄꯒꯤ ꯔꯤꯁꯛ ꯂꯩꯍꯟꯗꯕꯁꯨ ꯃꯇꯦꯡ ꯄꯥꯡꯏ꯫ ꯄꯨꯡꯗꯣꯟ ꯑꯁꯤ ꯄꯣꯇꯥꯁꯤꯌꯝ ꯃꯔꯥꯡ ꯀꯥꯏꯅ ꯌꯥꯎꯕꯅ ꯕ꯭ꯂꯗ ꯄ꯭ꯔꯦꯁꯔ ꯆꯥꯡ ꯆꯥꯅ ꯃꯦꯟꯇꯦꯟ ꯇꯧꯗꯨꯅ ꯊꯝꯕꯗ ꯃꯇꯦꯡ ꯄꯥꯡꯏ ꯑꯃꯗꯤ ꯋꯥꯡꯈꯠꯂꯛꯀꯗꯕꯗꯒꯤ ꯉꯥꯛꯊꯣꯛꯏ꯫ ꯑꯍꯨꯝꯁꯨꯕꯗ, ꯕ꯭ꯂꯗ ꯁꯨꯒꯔ ꯂꯦꯚꯦꯜ ꯔꯦꯒꯨꯂꯦꯠ ꯇꯧꯏ꯫ ꯖꯦꯁꯇꯦꯁꯅꯦꯜ ꯗꯥꯏꯕꯦꯇꯤꯁ ꯍꯥꯏꯕ ꯑꯁꯤ ꯅꯨꯄꯤꯁꯤꯡꯅ ꯃꯤꯔꯣꯜꯂꯤꯉꯩ ꯃꯅꯨꯡꯗ, ꯍꯥꯏꯕꯗꯤ ꯃꯔꯨꯑꯣꯏꯅ ꯆꯌꯣꯜ 24 ꯁꯨꯕ ꯃꯇꯝꯗ ꯈ꯭ꯋꯥꯏꯗꯒꯤ ꯍꯦꯟꯅ ꯃꯥꯌꯣꯛꯅꯕ ꯃꯦꯗꯤꯀꯦꯜ ꯀꯟꯗꯤꯁꯟꯁꯤꯡꯒꯤ ꯃꯅꯨꯡꯗ ꯑꯃꯅꯤ꯫ ꯄꯨꯡꯗꯣꯟꯗ ꯐꯥꯏꯕꯔꯒꯤ ꯆꯥꯡ ꯋꯥꯡꯅ ꯌꯥꯎꯕꯅ ꯑꯃꯗꯤ ꯀꯝꯄ꯭ꯂꯦꯛꯁ ꯀꯥꯔꯕꯣꯍꯥꯏꯗ꯭ꯔꯦꯠꯁꯤꯡ ꯌꯥꯎꯕꯅ ꯖꯦꯁꯇꯦꯁꯅꯦꯜ ꯗꯥꯏꯕꯦꯇꯤꯁꯄꯨ ꯀꯟꯇ꯭ꯔꯣꯜ ꯇꯧꯗꯨꯅ ꯊꯝꯗꯨꯅ ꯕ꯭ꯂꯗ ꯁꯨꯒꯔ ꯂꯦꯚꯦꯜ ꯆꯥꯡ ꯆꯥꯅ ꯊꯝꯕ ꯉꯝꯃꯤ꯫ ꯃꯉꯥꯁꯨꯕꯗ, ꯈꯣꯡ ꯍꯥꯝꯕ ꯌꯥꯗꯕ ꯑꯃꯗꯤ ꯍꯦꯃꯣꯔꯣꯏꯗꯇꯒꯤ ꯉꯥꯛꯊꯣꯛꯏ꯫ ꯈꯣꯡ ꯍꯥꯝꯕ ꯌꯥꯗꯕ ꯑꯃꯁꯨꯡ ꯍꯦꯃꯣꯔꯣꯏꯗ, ꯍꯥꯏꯕꯗꯤ ꯑꯃꯥꯡꯊꯣꯡꯒꯤ ꯁꯤꯡꯂꯤꯁꯤꯡꯗ ꯄꯣꯝꯊꯣꯛꯄ ꯍꯥꯏꯔꯤꯕ ꯑꯁꯤ ꯁ꯭ꯂꯣ ꯍꯣꯔꯃꯣꯟꯁꯤꯡꯅ ꯃꯔꯝ ꯑꯣꯏꯔꯒ ꯃꯤꯔꯣꯟꯕꯤ ꯅꯨꯄꯤꯁꯤꯡꯅ ꯊꯦꯡꯅꯕ ꯏꯁꯨꯁꯤꯡꯒꯤ ꯃꯅꯨꯡꯗ ꯑꯃꯅꯤ꯫ ꯄꯨꯡꯗꯣꯟꯗ ꯐꯥꯏꯕꯔ ꯃꯔꯥꯡ ꯀꯥꯏꯅ ꯌꯥꯎꯕꯅ ꯍꯥꯏꯔꯤꯕ ꯈꯨꯗꯣꯡꯆꯥꯗꯕꯁꯤꯡ ꯑꯁꯤꯗꯒꯤ ꯉꯥꯛꯊꯣꯛꯄꯗ ꯌꯥꯝꯅ ꯃꯔꯨꯑꯣꯏꯕ ꯊꯧꯗꯥꯡ ꯑꯃ ꯂꯧꯏ꯫ ꯄꯨꯡꯗꯣꯟꯗ ꯌꯥꯎꯕ ꯆꯥꯡ ꯋꯥꯡꯂꯕ ꯐꯥꯏꯕꯔ ꯑꯁꯤꯅ ꯈꯣꯡ ꯃꯇꯝ ꯆꯥꯅ ꯍꯥꯝꯗꯣꯛꯍꯟꯗꯨꯅ ꯀꯟꯁꯇꯤꯄꯦꯁꯟꯗꯒꯤ ꯉꯥꯛꯊꯣꯛꯏ꯫ ꯃꯉꯥꯁꯨꯕꯗ, ꯗꯥꯏꯖꯦꯁꯟ ꯐꯒꯠꯍꯜꯂꯤ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯗꯥꯏꯖꯦꯁꯇꯤꯚ ꯁꯤꯝꯇꯝꯁꯤꯡꯕꯨ ꯃꯁꯥ ꯐꯅ ꯊꯝꯕꯗ ꯃꯇꯦꯡ ꯄꯥꯡꯏ꯫ ꯃꯁꯤꯅ ꯗꯥꯏꯖꯦꯁꯇꯤꯚ ꯏꯁꯨꯁꯤꯡ, ꯈꯨꯗꯝ ꯑꯣꯏꯅ ꯊꯥꯖꯤꯟ ꯁꯧꯒꯠꯄ, ꯑꯣꯅꯤꯡꯕ ꯑꯃꯗꯤ ꯑꯇꯣꯞꯄ ꯀꯌꯥ ꯑꯃꯗꯒꯤ ꯉꯥꯛꯊꯣꯛꯏ꯫ ꯑꯜꯀꯂꯤꯟ ꯑꯦꯁꯤꯗꯤꯇꯤ ꯗꯦꯕꯂꯞ ꯇꯧꯕ ꯑꯃꯗꯤ ꯒꯦꯁꯇ꯭ꯔꯣꯑꯦꯁꯣꯐꯦꯖꯤꯌꯦꯜ ꯔꯤꯐ꯭ꯂꯛꯁꯀꯤ ꯔꯤꯁꯛ ꯅꯦꯝꯊꯍꯟꯕ ꯃꯔꯝꯅ ꯃꯤꯔꯣꯜꯂꯤꯉꯩ ꯃꯅꯨꯡꯗ ꯑꯜꯀꯂꯤꯟ ꯑꯣꯏꯕ ꯆꯤꯟꯖꯥꯛꯁꯤꯡ ꯆꯥꯅꯕꯒꯤꯗꯃꯛ ꯔꯦꯀꯃꯦꯟ ꯇꯧꯏ꯫ ꯄꯨꯡꯗꯣꯟ ꯑꯁꯤ ꯃꯍꯧꯁꯥꯅ ꯑꯜꯀꯂꯥꯏꯟ ꯑꯣꯏꯕ ꯆꯤꯟꯖꯥꯛꯅꯤ ꯑꯃꯗꯤ ꯃꯁꯤꯅ ꯆꯈꯥꯎꯗ ꯑꯦꯁꯤꯗ ꯌꯥꯎꯕꯒꯤ ꯆꯥꯡꯕꯨ ꯕꯦꯂꯦꯟꯁ ꯇꯧꯕꯗ ꯃꯇꯦꯡ ꯄꯥꯡꯏ꯫ ꯇꯔꯨꯛꯁꯨꯕꯗ, ꯀꯦꯟꯁꯔꯒꯤ ꯔꯤꯁꯛ ꯍꯟꯊꯍꯜꯂꯤ꯫ ꯃꯤꯔꯣꯟꯕꯤ ꯅꯨꯄꯤꯁꯤꯡꯗ ꯀꯦꯟꯁꯔ ꯅꯥꯕ ꯍꯥꯏꯕꯁꯤ ꯌꯥꯝꯅ ꯇꯥꯡꯅ ꯊꯣꯛꯏ꯫ ꯃꯤꯑꯣꯏ 1000ꯒꯤ ꯃꯅꯨꯡꯗ ꯃꯤꯑꯣꯏ ꯑꯃꯈꯛꯇꯪꯗ ꯅꯥꯏ꯫ ꯑꯗꯨꯕꯨ ꯅꯥꯔꯛꯇ꯭ꯔꯤꯉꯩꯗ ꯅꯥꯗꯅꯕ ꯍꯣꯠꯅꯍꯧꯗꯨꯅ ꯉꯥꯛꯊꯣꯛꯍꯧꯕ ꯍꯥꯏꯕꯁꯤꯅ ꯅꯥꯔꯛꯂꯕ ꯃꯇꯨꯡꯗ ꯂꯥꯌꯦꯡꯕꯗꯒꯤ ꯐꯕ ꯍꯦꯜꯂꯤ꯫ ꯄꯨꯡꯗꯣꯟꯗ ꯀꯦꯟꯁꯔꯗꯒꯤ ꯉꯥꯛꯊꯣꯛꯄ ꯉꯝꯕ ꯑꯦꯟꯇꯤꯑꯣꯛꯁꯤꯗꯦꯟꯠ ꯌꯥꯎꯏ꯫ ꯄꯨꯡꯗꯣꯟ ꯑꯁꯤ ꯂꯥꯏꯀꯣꯄꯤꯟ ꯑꯃꯁꯨꯡ ꯚꯤꯇꯥꯃꯤꯟ ꯁꯤꯁꯨ ꯃꯔꯥꯡ ꯀꯥꯏꯅ ꯌꯥꯎꯏ꯫ ꯃꯁꯤꯅ ꯍꯛꯆꯥꯡꯒꯤ ꯍꯨ ꯆꯦꯟꯕ ꯄꯣꯠꯂꯝꯁꯤꯡ ꯁꯦꯡꯗꯣꯛꯄꯗ ꯃꯇꯦꯡ ꯄꯥꯡꯏ꯫ ꯇꯔꯦꯠꯁꯨꯕꯗ, ꯃꯤꯠ ꯐꯒꯠꯍꯜꯂꯤ꯫ ꯄꯨꯡꯗꯣꯟ ꯑꯁꯤ ꯚꯤꯇꯥꯃꯤꯟ ꯑꯦ ꯃꯔꯥꯡ ꯀꯥꯏꯅ ꯌꯥꯎꯏ ꯑꯃꯗꯤ ꯃꯁꯤꯅ ꯃꯤꯔꯣꯜꯂꯤꯕꯤ ꯃꯃꯥ ꯑꯃꯁꯨꯡ ꯄꯨꯛꯅꯨꯡꯒꯤ ꯃꯆꯥ ꯑꯅꯤꯃꯛꯄꯨ ꯃꯤꯠ ꯎꯔꯛꯇꯕ ꯌꯥꯕꯒꯤ ꯈꯨꯗꯣꯡꯊꯤꯕꯗꯒꯤ ꯉꯥꯛꯊꯣꯛꯏ ꯑꯃꯁꯨꯡ ꯎꯕ ꯉꯝꯕꯒꯤ ꯄꯥꯡꯒꯜꯁꯨ ꯍꯦꯟꯒꯠꯍꯜꯂꯤ꯫ ꯅꯤꯄꯥꯟꯁꯨꯕꯗ, ꯑꯉꯥꯡꯒꯤ ꯅꯔꯚ ꯁꯤꯁꯇꯦꯝ ꯀꯥꯟꯅꯍꯜꯂꯤ꯫ ꯄꯨꯡꯗꯣꯟꯗ ꯐꯣꯂꯤꯛ ꯑꯦꯁꯤꯗ ꯑꯃꯁꯨꯡ ꯚꯤꯇꯥꯃꯤꯟ B9 ꯌꯥꯎꯏ꯫ ꯃꯁꯤꯅ ꯑꯉꯥꯡꯁꯤꯡꯒꯤ ꯕ꯭ꯔꯦꯟ ꯑꯃꯁꯨꯡ ꯅꯔꯚ ꯁꯤꯁꯇꯦꯝ ꯗꯦꯕꯂꯞꯃꯦꯟꯇ ꯃꯇꯦꯡ ꯄꯥꯡꯏ꯫ ꯐꯣꯂꯤꯛ ꯑꯦꯁꯤꯗ ꯍꯥꯏꯕ ꯑꯁꯤ ꯃꯤꯔꯣꯟꯕꯤ ꯅꯨꯄꯤꯁꯤꯡꯒꯤꯗꯃꯛ ꯌꯥꯝꯅ ꯃꯔꯨꯑꯣꯏꯕ ꯚꯤꯇꯥꯃꯤꯟ ꯑꯃꯅꯤ꯫ ꯑꯃꯗꯤ ꯁ꯭ꯄꯤꯅꯥ ꯕꯤꯐꯤꯗꯥꯒꯨꯝꯕ ꯅ꯭ꯌꯨꯔꯦꯜ ꯇ꯭ꯌꯨꯕ ꯗꯤꯐꯦꯛꯁꯤꯡꯗꯒꯤ ꯉꯥꯛꯊꯣꯛꯅꯕꯒꯤꯗꯃꯛ ꯃꯤꯔꯣꯜꯂꯤꯉꯩ ꯃꯇꯝꯒꯤ ꯇꯥꯡꯀꯛ ꯈꯨꯗꯤꯡꯃꯛꯇ ꯃꯄꯨꯡ ꯐꯥꯅ ꯃꯨꯜꯂꯕ ꯄꯨꯡꯗꯣꯟꯁꯤꯡ ꯆꯥꯅꯕ ꯑꯦꯛꯁꯄꯔꯠꯁꯤꯡꯅ ꯄꯥꯎꯇꯥꯛ ꯄꯤꯔꯤ꯫ ꯃꯥꯄꯜꯁꯨꯕꯗ, ꯃꯍꯤꯛ ꯃꯇꯥꯏꯁꯤꯡ ꯑꯃꯁꯨꯡ ꯏꯟꯐꯦꯛꯁꯟ ꯇꯧꯕꯗꯒꯤ ꯉꯥꯛꯊꯣꯛꯏ꯫ ꯄꯨꯡꯗꯣꯟ ꯑꯁꯤ ꯚꯤꯇꯥꯃꯤꯟ ꯁꯤ, ꯚꯤꯇꯥꯃꯤꯟ ꯏ, ꯀꯦꯔꯣꯇꯤꯅꯣꯏꯗꯁꯤꯡ, ꯑꯥꯏꯁꯣꯐ꯭ꯂꯦꯚꯣꯅꯣꯏꯗꯁꯤꯡ ꯑꯃꯁꯨꯡ ꯄꯣꯂꯤꯐꯤꯅꯣꯜꯁꯤꯡ ꯃꯔꯥꯡ ꯀꯥꯏꯅ ꯌꯥꯎꯏ꯫ ꯍꯥꯏꯔꯤꯕꯁꯤꯡ ꯑꯁꯤ ꯃꯈꯣꯏꯒꯤ ꯑꯦꯟꯇꯤꯑꯣꯛꯁꯤꯗꯦꯟꯠ ꯄ꯭ꯔꯣꯄꯔꯇꯤꯁꯤꯡꯒꯤꯗꯃꯛ ꯃꯁꯛ ꯈꯪꯅꯔꯤꯕꯅꯤ꯫ ꯃꯈꯣꯏꯁꯤꯡ ꯑꯁꯤꯅ ꯃꯍꯤꯛ ꯃꯇꯥꯏꯁꯤꯡ ꯑꯃꯁꯨꯡ ꯏꯟꯐꯦꯛꯁꯟꯁꯤꯡ ꯊꯦꯡꯅꯕꯗ ꯃꯇꯦꯡ ꯄꯥꯡꯗꯨꯅ ꯑꯅꯥ ꯑꯌꯦꯛ ꯌꯥꯎꯔꯛꯄ ꯌꯥꯕꯒꯤ ꯆꯥꯡ ꯍꯟꯊꯍꯜꯂꯤ꯫ 10ꯁꯨꯕꯗ, ꯄꯨꯛꯅꯤꯡ ꯋꯥꯈꯜ ꯏꯪꯊꯍꯜꯂꯤ꯫ ꯃꯤꯔꯣꯜꯂꯤꯉꯩ ꯃꯅꯨꯡꯗ ꯁ꯭ꯇ꯭ꯔꯦꯁ ꯂꯩꯕꯅ ꯀꯣꯔꯇꯤꯁꯣꯜ ꯊꯥꯗꯣꯛꯍꯜꯂꯤ꯫ ꯃꯁꯤꯅ ꯃꯤꯔꯣꯟꯕꯤ ꯅꯨꯄꯤ ꯑꯗꯨꯒꯤ ꯐꯤꯕꯝ ꯁꯣꯛꯍꯟꯕ ꯌꯥꯏ꯫ ꯄꯨꯡꯗꯣꯟ ꯍꯥꯏꯕ ꯑꯁꯤ ꯃꯦꯒꯅꯦꯁꯤꯌꯝ ꯃꯔꯥꯡ ꯀꯥꯏꯅ ꯐꯪꯐꯝ ꯑꯃꯅꯤ꯫ ꯃꯦꯒꯅꯦꯁꯤꯌꯝꯅ ꯅꯔꯚꯁꯤꯡ ꯑꯃꯁꯨꯡ ꯃꯁꯜꯁꯤꯡ ꯔꯤꯂꯦꯛꯁ ꯇꯧꯍꯜꯂꯤ꯫ ꯃꯁꯤꯅ ꯃꯔꯝ ꯑꯣꯏꯔꯒ ꯁ꯭ꯇ꯭ꯔꯦꯁ ꯍꯟꯊꯍꯟꯗꯨꯅ ꯄꯨꯛꯅꯤꯡ ꯋꯥꯈꯜ ꯏꯪꯊꯍꯜꯂꯤ꯫ 11ꯁꯨꯕꯗ, ꯕ꯭ꯂꯗ ꯀꯣꯂꯦꯁꯇ꯭ꯔꯣꯜ ꯀꯟꯇ꯭ꯔꯣꯜ ꯇꯧꯏ꯫ ꯄꯨꯡꯗꯣꯟꯗ ꯌꯥꯎꯕ ꯐꯥꯏꯕꯔ ꯑꯁꯤ ꯍꯥꯔꯠꯀꯤꯗꯃꯛ ꯑꯐꯕ ꯄꯣꯠꯂꯝꯅꯤ꯫ ꯃꯁꯤꯅ ꯀꯥꯔꯗꯤꯑꯣꯚꯥꯁꯀꯨꯂꯔ ꯗꯤꯖꯤꯖꯁꯤꯡꯒꯤ ꯔꯤꯁꯛ ꯐꯦꯛꯇꯔ ꯑꯃ ꯑꯣꯏꯔꯤꯕ ꯕ꯭ꯂꯗ ꯀꯣꯂꯦꯁꯇ꯭ꯔꯣꯜ ꯂꯦꯚꯦꯜꯁꯤꯡꯕꯨ ꯀꯟꯇ꯭ꯔꯣꯜ ꯇꯧꯕꯗ ꯃꯇꯦꯡ ꯄꯥꯡꯏ꯫ ꯐꯥꯏꯕꯔ, ꯍꯥꯏꯕꯗꯤ ꯃꯁꯤꯡ ꯃꯔꯥꯡ ꯀꯥꯏꯅ ꯆꯥꯕꯅ ꯍꯥꯏ ꯗꯦꯟꯁꯤꯇꯤ ꯂꯤꯄꯣꯄ꯭ꯔꯣꯇꯤꯟꯒꯤ ꯐꯤꯕꯝ ꯅꯤꯡꯊꯤꯅ ꯐꯒꯠꯍꯟꯕꯒ ꯂꯣꯏꯅꯅ ꯂꯣ ꯗꯦꯟꯁꯤꯇꯤ ꯂꯤꯄꯣꯄ꯭ꯔꯣꯇꯤꯟꯒꯤ ꯂꯦꯚꯦꯜꯕꯨꯅ ꯍꯟꯊꯍꯜꯂꯤ꯫ 12ꯁꯨꯕꯗ, ꯑꯦꯅꯤꯃꯤꯌꯥ ꯐꯍꯜꯂꯤ꯫ ꯍꯛꯆꯥꯡꯗ ꯑꯥꯏꯔꯟ ꯃꯊꯧ ꯇꯥꯕꯒꯤ ꯆꯥꯡ ꯑꯁꯤ ꯃꯤꯔꯣꯜꯂꯤꯉꯩ ꯃꯅꯨꯡꯗ ꯍꯦꯟꯒꯠꯂꯛꯏ꯫ ꯑꯗꯨꯒ ꯄꯨꯡꯗꯣꯟꯗꯅ ꯍꯦꯃꯣꯒ꯭ꯂꯣꯕꯤꯟꯒꯤ ꯂꯦꯚꯦꯜ ꯆꯥꯅ ꯊꯝꯕ ꯉꯝꯕ ꯆꯥꯡꯗ ꯑꯥꯏꯔꯟ ꯃꯇꯤꯛ ꯆꯥꯅ ꯌꯥꯎꯏ꯫ 13ꯁꯨꯕꯗ, ꯚꯤꯇꯥꯃꯤꯟ B3 ꯑꯃꯁꯨꯡ B6 ꯃꯔꯥꯡ ꯀꯥꯏꯅ ꯌꯥꯎꯏ꯫ ꯄꯨꯡꯗꯣꯟ ꯑꯁꯤ ꯚꯤꯇꯥꯃꯤꯟ B3 ꯑꯃꯁꯨꯡ B6 ꯃꯔꯥꯡ ꯀꯥꯏꯅ ꯌꯥꯎꯏ꯫ ꯚꯤꯇꯥꯃꯤꯟ ꯃꯈꯜ ꯑꯅꯤ ꯑꯁꯤ ꯀꯣꯒꯅꯤꯇꯤꯚ ꯍꯦꯜꯊꯇ ꯑꯆꯧꯕ ꯊꯧꯗꯥꯡ ꯂꯧꯕ ꯃꯔꯝꯅ ꯃꯤꯔꯣꯟꯕꯤꯒꯤ ꯗꯥꯏꯠꯇ ꯌꯥꯎꯍꯟꯒꯗꯕ ꯃꯔꯨꯑꯣꯏꯕ ꯃꯆꯥꯛꯁꯤꯡꯅꯤ꯫ ꯚꯤꯇꯥꯃꯤꯟ ꯑꯅꯤ ꯑꯁꯤꯅ ꯄꯨꯛꯅꯨꯡꯒꯤ ꯑꯉꯥꯡ ꯑꯗꯨꯒꯤ ꯕ꯭ꯔꯦꯟ ꯍꯦꯜꯊꯇ ꯐꯒꯠꯍꯜꯂꯤ ꯑꯃꯗꯤ ꯃꯤꯔꯣꯟꯕꯤ ꯅꯨꯄꯤ ꯑꯗꯨꯗ ꯐꯣꯀꯁ ꯑꯃꯁꯨꯡ ꯀꯟꯁꯦꯟꯇ꯭ꯔꯦꯁꯟ ꯂꯦꯚꯦꯜꯁꯤꯡ ꯐꯒꯠꯍꯜꯂꯤ꯫ 14ꯁꯨꯕꯗ, ꯃꯣꯔꯅꯤꯡ ꯁꯤꯛꯅꯦꯁ ꯀꯟꯇ꯭ꯔꯣꯜ ꯇꯧꯏ꯫ ꯄꯨꯡꯗꯣꯟꯗ ꯌꯥꯎꯔꯤꯕ ꯚꯤꯇꯥꯃꯤꯟ ꯁꯤ ꯑꯁꯤ ꯃꯣꯔꯅꯤꯡ ꯁꯤꯛꯅꯦꯁ ꯀꯟꯇ꯭ꯔꯣꯜ ꯇꯧꯕꯒꯤꯗꯃꯛ ꯌꯥꯝꯅ ꯐꯩ꯫ ꯑꯣꯅꯤꯡ ꯑꯣꯅꯤꯡ ꯍꯦꯛ ꯇꯧꯔꯛꯄꯒ ꯄꯨꯡꯗꯣꯟ ꯑꯃ ꯆꯥꯕꯗ ꯀꯥꯟꯅꯕ ꯐꯪꯒꯅꯤ꯫ ꯑꯗꯨꯒ ꯃꯔꯨ ꯌꯥꯎꯍꯟꯗꯅ ꯕꯇꯔ ꯃꯤꯜꯛꯀ ꯆꯥꯕꯅ ꯄꯨꯛ ꯅꯨꯡꯉꯥꯏꯍꯟꯕꯒ ꯂꯣꯏꯅꯅ ꯑꯣꯒꯗꯕꯗꯒꯤ ꯉꯥꯛꯊꯣꯛꯏ꯫ ꯍꯛꯆꯥꯡ ꯐꯅꯕꯒꯤꯗꯃꯛ ꯑꯩꯈꯣꯏꯅ ꯆꯥꯔꯤꯕ ꯄꯣꯠꯂꯝ ꯈꯨꯗꯤꯡꯃꯛ ꯀꯥ ꯍꯦꯟꯖꯤꯟꯅ ꯆꯥꯁꯤꯜꯂꯣꯏꯗꯕꯅꯤ꯫ ꯍꯥꯏꯔꯤꯕ ꯑꯁꯤꯃꯛ ꯄꯨꯡꯗꯣꯟ ꯆꯥꯕ ꯃꯇꯝꯗꯁꯨ ꯆꯞ ꯃꯥꯟꯅꯩ꯫ ꯃꯔꯝꯗꯤ ꯃꯁꯤ ꯍꯦꯟꯖꯤꯟꯅ ꯆꯥꯁꯤꯜꯂꯕꯗꯤ ꯈꯨꯗꯣꯡꯆꯥꯗꯕ ꯊꯣꯛꯂꯛꯄ ꯌꯥꯏ꯫ ꯃꯤꯔꯣꯜꯂꯤꯉꯩ ꯃꯅꯨꯡꯗ ꯄꯨꯡꯗꯣꯟ ꯆꯥꯕꯒꯤ ꯈꯨꯗꯣꯡꯊꯤꯕꯁꯤꯡ ꯑꯃꯨꯛ ꯈꯪꯃꯤꯟꯅꯁꯤ꯫ ꯃꯤꯔꯣꯜꯂꯤꯉꯩ ꯃꯅꯨꯡꯗ ꯄꯨꯡꯗꯣꯟ ꯆꯥꯕꯒꯤ ꯑꯐꯕ ꯃꯌꯥꯝ ꯃꯔꯛ ꯑꯁꯤꯗ ꯃꯥꯡꯖꯕ ꯈꯖꯤꯛꯇꯪꯁꯨ ꯌꯥꯎꯗꯕ ꯅꯠꯇꯦ꯫ ꯑꯗꯨꯒꯨꯝꯕ ꯄꯨꯡꯗꯣꯟ ꯆꯥꯕꯒꯤ ꯀꯥꯟꯅꯗꯕ ꯏꯐꯦꯛꯁꯤꯡ ꯈꯔꯗꯤ, ꯑꯍꯥꯟꯕꯗ, ꯄꯨꯡꯗꯣꯟ ꯑꯁꯤ ꯃꯁꯤꯡꯒꯤ ꯁꯔꯨꯛ ꯃꯔꯥꯡ ꯀꯥꯏꯅ ꯌꯥꯎꯕꯅ ꯀꯥ ꯍꯦꯟꯖꯤꯟꯅ ꯆꯥꯁꯤꯜꯂꯕꯗꯤ ꯗꯥꯏꯔꯤꯌꯥ ꯇꯧꯕ ꯌꯥꯏ꯫ ꯑꯅꯤꯁꯨꯕꯗ, ꯃꯤꯔꯣꯜꯂꯤꯉꯩꯗ ꯃꯨꯟꯗꯕ ꯅꯠꯇ꯭ꯔꯒ ꯃꯨꯟꯐꯥꯠꯇꯕ ꯄꯨꯡꯗꯣꯟ ꯆꯥꯕ ꯇꯧꯔꯣꯏꯗꯕꯅꯤ, ꯃꯔꯝꯗꯤ ꯃꯗꯨꯅ ꯌꯥ ꯆꯤꯛꯄ ꯅꯥꯕ ꯅꯠꯇ꯭ꯔꯒ ꯗꯦꯟꯇꯦꯜ ꯄ꯭ꯔꯣꯕ꯭ꯂꯦꯝꯁꯤꯡ ꯊꯣꯛꯍꯜꯂꯛꯄ ꯌꯥꯏ꯫ ꯑꯍꯨꯝꯁꯨꯕꯗ, ꯆꯥꯝꯊꯣꯛꯇꯕ ꯅꯠꯇ꯭ꯔꯒ ꯃꯀꯨ ꯈꯣꯛꯇꯕ ꯄꯨꯡꯗꯣꯟꯗ ꯏꯟꯐꯦꯛꯁꯟꯁꯤꯡ ꯌꯥꯎꯕ ꯌꯥꯏ, ꯃꯗꯨꯅ ꯂꯤꯁꯇꯦꯔꯤꯌꯣꯁꯤꯁ ꯑꯃꯁꯨꯡ ꯃꯁꯤꯒ ꯃꯥꯟꯅꯕ ꯏꯟꯐꯦꯛꯁꯟꯁꯤꯡ ꯊꯣꯛꯍꯜꯂꯛꯄ ꯌꯥꯏ꯫ ꯃꯔꯤꯁꯨꯕꯗ, ꯄꯨꯡꯗꯣꯟꯒꯤ ꯃꯦꯗꯤꯀꯦꯁꯟ ꯅꯠꯇ꯭ꯔꯒ ꯁꯄ꯭ꯂꯤꯃꯦꯟꯇꯦꯜ ꯁꯣꯔꯁꯁꯤꯡ ꯑꯃꯠꯇ ꯁꯤꯖꯤꯟꯅꯔꯣꯏꯗꯕꯅꯤ꯫ ꯎꯍꯩ ꯑꯁꯤ ꯃꯍꯧꯁꯥꯒꯤ ꯑꯣꯏꯕ ꯃꯑꯣꯡꯗ ꯆꯥꯕꯅ ꯈ꯭ꯋꯥꯏꯗꯒꯤ ꯐꯩ꯫ ꯃꯉꯥꯁꯨꯕꯗ, ꯄꯨꯡꯗꯣꯟ ꯆꯥꯕ ꯃꯇꯝꯗ ꯆꯦꯛꯁꯤꯟ ꯊꯧꯔꯥꯡꯁꯤꯡ ꯂꯧꯈꯠꯂꯕꯗꯤ ꯈꯨꯗꯣꯡꯊꯤꯕꯁꯤꯡ ꯃꯥꯌꯣꯛꯅꯍꯟꯗꯕ ꯌꯥꯏ꯫ ꯃꯅꯨꯡ ꯉꯥꯡꯕ ꯄꯨꯡꯗꯣꯟꯗꯒꯤꯗꯤ ꯃꯅꯨꯡ ꯉꯧꯕ ꯄꯨꯡꯗꯣꯟꯅ ꯃꯆꯤ ꯑꯣꯏꯕ ꯍꯦꯜꯂꯤ꯫ ꯑꯗꯨꯅ ꯃꯅꯨꯡ ꯉꯧꯕ ꯄꯨꯡꯗꯣꯟ ꯆꯥꯕꯅ ꯍꯦꯟꯅ ꯀꯥꯟꯅꯕ ꯍꯦꯜꯂꯤ ꯍꯥꯏꯔꯤ꯫ ꯄꯨꯡꯗꯣꯟ ꯑꯁꯤ ꯑꯌꯨꯛꯀꯤ ꯕ꯭ꯔꯦꯛꯐꯥꯁꯇ ꯆꯥꯔꯕꯁꯨ ꯌꯥꯏ, ꯅꯠꯇ꯭ꯔꯒ ꯅꯨꯡꯊꯤꯜꯒꯤ ꯑꯆꯥꯄꯣꯠ ꯑꯣꯏꯅ ꯆꯥꯔꯕꯁꯨ ꯌꯥꯏ꯫ ꯄꯨꯡꯗꯣꯟꯗ ꯑꯦꯂꯔꯖꯤꯛ ꯑꯣꯏꯕ ꯃꯤꯑꯣꯏꯁꯤꯡꯅ ꯀꯣꯝꯂꯥ ꯑꯃꯗꯤ ꯁ꯭ꯇ꯭ꯔꯣꯕꯦꯔꯤꯒꯨꯝꯕꯁꯤꯡꯅ ꯃꯍꯨꯠ ꯁꯤꯟꯕ ꯌꯥꯏ꯫ ꯃꯤꯔꯣꯜꯂꯤꯉꯩ ꯃꯇꯝꯗ ꯑꯦꯚꯣꯀꯥꯗꯣ ꯆꯥꯕꯒꯤ ꯃꯊꯧ ꯇꯥꯕ ꯃꯔꯨꯑꯣꯏꯕ ꯃꯔꯝꯁꯤꯡ꯫ ꯑꯦꯚꯣꯀꯥꯗꯣ ꯍꯥꯏꯔꯤꯕ ꯎꯍꯩ ꯑꯁꯤ ꯅꯨꯄꯤ ꯑꯃꯁꯨꯡ ꯅꯨꯄꯥ ꯑꯅꯤꯃꯛꯀꯤ ꯑꯣꯏꯅ ꯐꯔꯇꯤꯂꯤꯇꯤ ꯐ꯭ꯔꯨꯏꯠ ꯍꯥꯏꯅ ꯈꯪꯅꯩ꯫ ꯃꯁꯤꯒꯤ ꯃꯔꯨ ꯑꯃꯇꯪ ꯄꯥꯟꯕ ꯎꯍꯩ ꯑꯁꯤ ꯄꯦꯔꯤꯀꯟꯁꯦꯞꯁꯅꯦꯜ ꯄꯦꯔꯤꯌꯗ ꯃꯅꯨꯡꯗ ꯈꯛꯇꯪ ꯆꯥꯕ ꯅꯠꯇꯅ ꯃꯤꯔꯣꯜꯂꯤꯉꯩ ꯃꯇꯝꯒꯤ ꯃꯅꯨꯡꯗꯁꯨ ꯆꯥꯅꯩ꯫ ꯕꯇꯔ ꯐ꯭ꯔꯨꯠ ꯍꯥꯏꯔꯒꯁꯨ ꯈꯪꯅꯔꯤꯕ ꯑꯦꯚꯣꯀꯥꯗꯣ ꯑꯁꯤ ꯅꯥꯁꯄꯥꯇꯤꯒꯤ ꯃꯑꯣꯡ ꯃꯥꯟꯕ ꯗꯥꯔꯛ ꯒ꯭ꯔꯤꯟ ꯃꯆꯨ ꯑꯣꯏꯕ ꯑꯃꯗꯤ ꯕꯣꯇꯥꯅꯤꯀꯦꯜ ꯑꯣꯏꯅ ꯃꯁꯤꯕꯨ ꯃꯔꯨ ꯑꯃꯈꯛꯇꯪ ꯄꯥꯟꯕ ꯕꯦꯔꯤ ꯍꯥꯏꯔꯒꯁꯨ ꯈꯪꯅꯩ꯫ ꯃꯁꯤꯒꯤ ꯃꯍꯥꯎ ꯑꯃꯁꯨꯡ ꯅ꯭ꯌꯨꯇ꯭ꯔꯤꯁꯟꯒꯤꯗꯃꯛ ꯎꯍꯩ ꯑꯁꯤ ꯁꯤꯖꯤꯟꯅꯐꯝ ꯌꯥꯝꯅ ꯄꯥꯛ ꯆꯥꯎꯏ꯫ ꯑꯗꯨꯕꯨ ꯂꯥꯛꯂꯤꯕ ꯋꯥꯍꯪꯗꯤ ꯃꯁꯤ ꯃꯤꯔꯣꯜꯂꯤꯉꯩ ꯃꯇꯝꯗ ꯆꯥꯕ ꯌꯥꯕꯔꯥ ꯍꯥꯏꯕꯁꯤꯅꯤ꯫ ꯃꯁꯤꯒꯤ ꯃꯇꯥꯡꯗ ꯑꯀꯨꯞꯄ ꯃꯔꯣꯜꯁꯤꯡ ꯈꯪꯃꯤꯟꯅꯁꯤ꯫ ꯑꯦꯚꯣꯀꯥꯗꯣ ꯑꯁꯤ ꯐꯣꯂꯦꯠ ꯑꯃꯁꯨꯡ ꯄꯣꯇꯥꯁꯤꯌꯝꯅꯆꯤꯡꯕ ꯄꯨꯛꯅꯨꯡꯒꯤ ꯑꯉꯥꯡ ꯆꯥꯎꯈꯠꯂꯛꯄ ꯑꯃꯁꯨꯡ ꯗꯦꯕꯂꯞꯃꯦꯟꯠꯀꯤꯗꯃꯛ ꯃꯔꯨꯑꯣꯏꯕ ꯅ꯭ꯌꯨꯇ꯭ꯔꯤꯌꯦꯟꯠꯁꯤꯡ ꯆꯥꯡ ꯋꯥꯡꯅ ꯌꯥꯎꯕ ꯃꯔꯝꯅ ꯃꯃꯥ ꯑꯣꯏꯒꯗꯧꯔꯤꯕ ꯅꯨꯄꯤꯁꯤꯡꯒꯤ ꯗꯥꯏꯠꯇ ꯌꯥꯎꯍꯟꯕ ꯌꯥꯏ꯫ ꯎꯍꯩ ꯑꯁꯤ ꯑꯐꯕ ꯐꯦꯠꯁꯤꯡ ꯑꯃꯗꯤ ꯑꯇꯣꯞꯄ ꯚꯤꯇꯥꯃꯤꯟꯁꯤꯡ ꯑꯃꯁꯨꯡ ꯃꯤꯅꯔꯦꯜꯁꯤꯡꯅ ꯄꯤꯛ ꯊꯟꯅ ꯌꯥꯎꯏ꯫ ꯃꯈꯣꯏꯁꯤꯡ ꯑꯁꯤ ꯃꯤꯔꯣꯟꯕꯤꯗ ꯀꯥꯟꯅꯕ ꯄꯤꯕ ꯄꯣꯠꯂꯝ ꯉꯥꯛꯇꯅꯤ꯫ ꯑꯦꯚꯣꯀꯥꯗꯣ ꯆꯥꯕꯅ ꯄꯤꯕ ꯍꯛꯁꯦꯜꯒꯤ ꯑꯣꯏꯕ ꯀꯥꯟꯅꯕ ꯀꯌꯥ ꯈꯪꯃꯤꯟꯅꯁꯤ꯫ ꯑꯍꯥꯟꯕꯗ, ꯐꯣꯂꯦꯠ ꯃꯔꯥꯡ ꯀꯥꯏꯅ ꯌꯥꯎꯏ꯫ ꯐꯣꯂꯦꯠ ꯅꯠꯇ꯭ꯔꯒ ꯐꯣꯂꯤꯛ ꯑꯦꯁꯤꯗ ꯃꯇꯤꯛ ꯆꯥꯅ ꯌꯥꯎꯗꯕꯅ ꯑꯉꯥꯡ ꯄꯣꯛꯂꯛꯄꯗ ꯕꯔꯊ ꯗꯤꯐꯦꯛꯁꯤꯡ ꯌꯥꯎꯍꯜꯂꯛꯏ꯫ ꯃꯔꯝ ꯑꯗꯨꯅ ꯄꯨꯛꯅꯨꯡꯒꯤ ꯑꯉꯥꯡ ꯑꯗꯨꯗ ꯅꯤꯡꯊꯤꯅ ꯆꯥꯎꯈꯠꯂꯛꯅꯕ ꯑꯃꯗꯤ ꯍꯛꯆꯥꯡ ꯀꯌꯥꯠꯁꯤꯡ ꯗꯦꯕꯂꯞꯃꯦꯟꯠ ꯇꯧꯔꯛꯅꯕꯒꯤꯗꯃꯛ ꯐꯣꯂꯤꯛ ꯑꯦꯁꯤꯗ ꯃꯇꯤꯛ ꯆꯥꯅ ꯄꯤꯕ ꯃꯊꯧ ꯇꯥꯏ꯫ ꯎꯍꯩ ꯑꯁꯤꯒꯤ ꯀꯞ ꯇꯪꯈꯥꯏ ꯑꯃꯅ ꯐꯣꯂꯤꯛ ꯑꯦꯁꯤꯗ ꯃꯥꯏꯀ꯭ꯔꯣꯒ꯭ꯔꯥꯝ 5 ꯄꯤ꯫ ꯑꯅꯤꯁꯨꯕꯗ, ꯑꯦꯅꯤꯃꯤꯌꯥ ꯐꯍꯜꯂꯤ꯫ ꯃꯤꯔꯣꯜꯂꯤꯉꯩ ꯃꯅꯨꯡꯗ ꯑꯥꯏꯔꯟ ꯋꯥꯠꯄꯅ ꯃꯤꯔꯣꯜꯂꯤꯕꯤ ꯅꯨꯄꯤ ꯑꯗꯨꯗ ꯑꯦꯅꯤꯃꯤꯌꯥ ꯅꯥꯍꯜꯂꯛꯄ ꯌꯥꯏ꯫ ꯑꯦꯚꯣꯀꯥꯗꯣꯗ ꯃꯤꯔꯣꯜꯂꯤꯉꯩ ꯃꯅꯨꯡꯒꯤ ꯃꯊꯧ ꯇꯥꯕ ꯑꯥꯏꯔꯟꯒꯤ ꯆꯥꯡ ꯅꯤꯡꯊꯤꯅ ꯌꯥꯎꯏ꯫ ꯑꯍꯨꯝꯁꯨꯕꯗ, ꯗꯥꯏꯖꯦꯁꯟ ꯐꯒꯠꯍꯜꯂꯤ꯫ ꯆꯈꯥꯎꯒꯤ ꯑꯣꯏꯕ ꯑꯅꯥꯕꯁꯤꯡ ꯑꯃꯗꯤ ꯈꯣꯡ ꯍꯥꯝꯕ ꯅꯨꯡꯉꯥꯏꯇꯕ ꯍꯥꯏꯕ ꯑꯁꯤ ꯃꯤꯔꯣꯜꯂꯤꯉꯩ ꯃꯇꯝꯗ ꯇꯣꯏꯅ ꯊꯦꯡꯅꯒꯜꯂꯤ꯫ ꯑꯦꯚꯣꯀꯥꯗꯣꯗ ꯃꯔꯥꯡ ꯀꯥꯏꯅ ꯌꯥꯎꯕ ꯐꯥꯏꯕꯔꯅ ꯗꯥꯏꯖꯦꯁꯟꯗ ꯃꯇꯦꯡ ꯄꯥꯡꯗꯨꯅ ꯈꯣꯡ ꯍꯥꯝꯕ ꯅꯨꯡꯉꯥꯏꯍꯜꯂꯤ꯫ ꯃꯔꯤꯁꯨꯕꯗ, ꯚꯤꯇꯥꯃꯤꯟꯁꯤꯡ ꯃꯈꯜ ꯀꯌꯥ ꯑꯃ ꯌꯥꯎꯏ꯫ ꯎꯍꯩ ꯑꯁꯤ vitamin B1, vitamin B2, vitamin B5, vitamin B6, vitamin C, vitamin E ꯑꯃꯁꯨꯡ ꯚꯤꯇꯥꯃꯤꯟ Kꯅꯆꯤꯡꯕ ꯄꯤꯛ ꯊꯟꯅ ꯌꯥꯎꯏ꯫ ꯍꯥꯏꯔꯤꯕ ꯄꯨꯝꯅꯃꯛ ꯑꯁꯤ ꯃꯦꯇꯔꯅꯦꯜ ꯗꯥꯏꯠꯀꯤꯗꯃꯛ ꯇꯉꯥꯏ ꯐꯗꯕ ꯉꯥꯛꯇꯅꯤ ꯑꯃꯗꯤ ꯄꯨꯛꯅꯨꯡꯒꯤ ꯑꯉꯥꯡꯅ ꯆꯥꯎꯈꯠꯂꯛꯅꯕꯒꯤꯗꯃꯛ ꯃꯔꯨ ꯑꯣꯏ꯫ ꯃꯉꯥꯁꯨꯕꯗ, ꯃꯣꯔꯅꯤꯡ ꯁꯤꯛꯅꯦꯁ ꯐꯍꯜꯂꯤ꯫ ꯃꯁꯤꯁꯨ ꯃꯤꯔꯣꯟꯕꯒꯤ ꯉꯜꯂꯤꯉꯩ ꯃꯇꯝꯗ ꯇꯣꯏꯅ ꯊꯦꯡꯅꯕ, ꯃꯤꯔꯣꯟꯕꯤ ꯅꯨꯄꯤ ꯑꯗꯨꯕꯨ ꯑꯍꯥꯟꯕ ꯊꯥ 3 ꯑꯗꯨꯗ ꯑꯗꯨꯛꯀꯤ ꯃꯇꯤꯛ ꯋꯥꯍꯟꯕ ꯃꯤꯔꯣꯟꯕꯤꯒꯤ ꯂꯥꯏꯑꯣꯡꯅꯤ꯫ ꯈꯨꯗꯣꯡꯆꯥꯗꯕ ꯑꯁꯤ ꯃꯥꯌꯣꯛꯅꯕꯗ ꯚꯤꯇꯥꯃꯤꯟ ꯁꯤ ꯃꯔꯥꯡ ꯀꯥꯏꯅ ꯌꯥꯎꯕ ꯑꯦꯚꯣꯒꯥꯗꯣ ꯑꯁꯤ ꯑꯁꯨꯛꯀꯤ ꯃꯇꯤꯛ ꯀꯥꯟꯅꯩ꯫ ꯇꯔꯨꯛꯁꯨꯕꯗ, ꯀꯣꯂꯦꯁꯇ꯭ꯔꯣꯜ ꯑꯃꯁꯨꯡ ꯁꯨꯒꯔ ꯂꯦꯚꯦꯜ ꯃꯦꯟꯇꯦꯟ ꯇꯧꯏ꯫ ꯑꯦꯚꯣꯒꯥꯗꯣ ꯆꯥꯡ ꯅꯥꯏꯅ ꯆꯥꯕꯅ ꯃꯤꯔꯣꯜꯂꯤꯉꯩ ꯃꯅꯨꯡꯗ ꯀꯣꯂꯦꯁꯇ꯭ꯔꯣꯜ ꯑꯃꯁꯨꯡ ꯁꯨꯒꯔ ꯂꯦꯚꯦꯜꯒꯤ ꯆꯥꯡ ꯆꯥꯅ ꯊꯝꯕꯗ ꯃꯇꯦꯡ ꯄꯥꯡꯏ꯫ ꯇꯔꯦꯠꯁꯨꯕꯗ, ꯑꯉꯥꯡꯒꯤ ꯕ꯭ꯔꯦꯟ ꯗꯦꯕꯂꯞꯃꯦꯟꯠ ꯐꯒꯠꯍꯜꯂꯤ꯫ ꯑꯦꯚꯣꯒꯥꯗꯣ ꯀꯞ ꯑꯃꯈꯛꯇꯪꯗ ꯀꯣꯂꯤꯟ ꯃꯤꯂꯤꯒ꯭ꯔꯥꯝ 22 ꯌꯥꯎꯏ꯫ ꯃꯁꯤ ꯄꯨꯛꯅꯨꯡꯒꯤ ꯑꯉꯥꯡꯒꯤ ꯕ꯭ꯔꯦꯟ ꯑꯃꯁꯨꯡ ꯅꯔꯚꯁ ꯗꯦꯕꯂꯞꯃꯦꯟꯠꯀꯤꯗꯃꯛ ꯃꯊꯧ ꯇꯥꯏ꯫ ꯅꯤꯄꯥꯜꯁꯨꯕꯗ, ꯃꯤꯅꯔꯦꯜꯁꯤꯡ ꯃꯔꯥꯡ ꯀꯥꯏꯅ ꯌꯥꯎꯏ꯫ ꯑꯦꯚꯣꯒꯥꯗꯣꯗ calcium, potassium, magnesium, niacin, phosphorus, copper, zinc ꯑꯃꯁꯨꯡ ꯃꯦꯡꯒꯅꯤꯁ ꯃꯔꯥꯡ ꯀꯥꯏꯅ ꯌꯥꯎꯏ꯫ ꯍꯥꯏꯔꯤꯕꯁꯤꯡ ꯑꯁꯤ ꯃꯤꯔꯣꯜꯂꯤꯉꯩ ꯃꯅꯨꯡꯗ ꯃꯊꯧ ꯇꯥꯕ ꯄꯣꯠꯂꯝ ꯉꯥꯛꯇꯅꯤ꯫ ꯃꯥꯄꯜꯁꯨꯕꯗ, ꯍꯛꯆꯥꯡꯅ ꯅ꯭ꯌꯨꯇ꯭ꯔꯤꯌꯦꯟꯠꯁꯤꯡ ꯆꯨꯞꯁꯤꯟꯕꯗ ꯃꯇꯦꯡ ꯄꯥꯡꯏ꯫ ꯑꯦꯚꯣꯀꯥꯗꯣꯅ ꯅ꯭ꯌꯨꯇ꯭ꯔꯤꯌꯦꯟꯠꯁꯤꯡ ꯄꯤꯕꯗ ꯅꯠꯇꯅ, ꯍꯛꯆꯥꯡꯅ ꯑꯇꯣꯞꯄ ꯆꯤꯟꯖꯥꯛꯁꯤꯡꯗꯒꯤ ꯃꯆꯤ ꯑꯣꯏꯕ ꯄꯣꯠꯂꯝꯁꯤꯡ ꯆꯨꯞꯁꯤꯟꯕꯗꯁꯨ ꯃꯇꯦꯡ ꯄꯥꯡꯏ꯫ ꯈꯨꯗꯝ ꯑꯣꯏꯅ, ꯂꯩꯕꯥꯛ ꯃꯪꯒ꯭ꯔꯥ, ꯑꯁꯪꯕ ꯃꯅꯥ ꯃꯁꯤꯡ ꯑꯃꯁꯨꯡ ꯀꯦꯔꯣꯇꯤꯟꯅꯆꯤꯡꯕꯁꯤꯡꯗ ꯌꯥꯎꯕ ꯐꯦꯠ ꯁꯣꯂꯨꯕꯜ ꯚꯤꯇꯥꯃꯤꯟꯁꯤꯡꯕꯨ ꯍꯛꯆꯥꯡꯅ ꯆꯨꯞꯁꯤꯟꯕꯗ ꯑꯦꯚꯣꯀꯥꯗꯣꯅ ꯃꯇꯦꯡ ꯄꯥꯡꯏ꯫ 10ꯁꯨꯕꯗ, ꯑꯐꯕ ꯐꯦꯠ ꯄꯤꯛ ꯊꯟꯅ ꯌꯥꯎꯏ꯫ ꯃꯤꯔꯣꯜꯂꯤꯉꯩ ꯃꯅꯨꯡꯗꯗꯤ ꯄꯨꯛꯅꯨꯡꯒꯤ ꯑꯉꯥꯡ ꯑꯗꯨ ꯆꯥꯎꯈꯠꯂꯛꯅꯕꯒꯤꯗꯃꯛ ꯑꯍꯦꯟꯕ ꯀꯦꯂꯣꯔꯤꯁꯤꯡ ꯃꯊꯧ ꯇꯥꯏ, ꯑꯃꯗꯤ ꯃꯁꯤꯒꯤꯗꯃꯛ ꯑꯐꯕ ꯐꯦꯠꯁꯤꯡ ꯃꯊꯧ ꯇꯥꯏ꯫ ꯑꯦꯚꯣꯀꯥꯗꯣꯗ ꯑꯣꯃꯦꯒꯥ 3 ꯑꯃꯁꯨꯡ ꯑꯣꯃꯦꯒꯥ 6 ꯐꯦꯇꯤ ꯑꯦꯁꯤꯗꯁꯤꯡ ꯌꯥꯎꯏ꯫ ꯃꯈꯣꯏꯁꯤꯡ ꯑꯁꯤ ꯄꯨꯛꯅꯨꯡꯒꯤ ꯑꯉꯥꯡ ꯑꯗꯨꯒꯤꯗꯃꯛ ꯑꯃꯗꯤ ꯃꯃꯥ ꯑꯗꯨꯒꯤꯗꯃꯛ ꯀꯥꯟꯅꯩ꯫ 11ꯁꯨꯕꯗ, ꯍꯛꯆꯥꯡꯒꯤ ꯑꯔꯨꯝꯕ ꯍꯦꯟꯒꯠꯄꯒꯤ ꯔꯤꯁꯛ ꯍꯟꯊꯍꯜꯂꯤ꯫ ꯑꯦꯚꯣꯀꯥꯗꯣ ꯑꯁꯤ ꯗꯥꯏꯇꯔꯤ ꯐꯥꯏꯕꯔ ꯆꯥꯡ ꯋꯥꯡꯅ ꯌꯥꯎꯕꯅ ꯍꯛꯆꯥꯡꯒꯤ ꯑꯔꯨꯝꯕ ꯀꯥ ꯍꯦꯟꯅ ꯍꯦꯟꯒꯠꯂꯛꯄ ꯌꯥꯕꯒꯤ ꯆꯥꯡ ꯍꯟꯊꯍꯜꯂꯤ꯫ ꯃꯁꯤꯗ ꯌꯥꯎꯔꯤꯕ ꯐꯥꯏꯕꯔꯁꯤꯡ ꯑꯁꯤꯒꯤ ꯆꯥꯗ 25 ꯔꯣꯝꯗꯤ ꯗꯥꯏꯖꯦꯁꯇꯤꯚ ꯇ꯭ꯔꯦꯛꯇ ꯌꯥꯎꯕ ꯕꯦꯛꯇꯦꯔꯤꯌꯥꯁꯤꯡꯗ ꯀꯥꯟꯅꯕ ꯄꯤꯕ ꯑꯃꯗꯤ ꯃꯦꯇꯥꯕꯣꯂꯤꯛ ꯍꯦꯜꯊ ꯐꯒꯠꯍꯟꯕ ꯁꯣꯂꯨꯕꯜ ꯐꯥꯏꯕꯔꯅꯤ꯫ 12ꯁꯨꯕꯗ, ꯄ꯭ꯔꯤꯏꯀ꯭ꯂꯦꯝꯁꯤꯌꯥꯒꯤ ꯔꯤꯁꯛ ꯍꯟꯊꯍꯜꯂꯤ꯫ ꯎꯍꯩ ꯑꯁꯤꯗ ꯌꯥꯎꯔꯤꯕ ꯆꯥꯡ ꯋꯥꯡꯂꯕ ꯄꯣꯇꯥꯁꯤꯌꯝ ꯑꯁꯤꯅ ꯃꯤꯔꯣꯜꯂꯤꯕꯤ ꯅꯨꯄꯤꯁꯤꯡꯗ ꯄ꯭ꯔꯤꯏꯀ꯭ꯂꯦꯝꯁꯤꯌꯥꯒꯤ ꯅꯥꯔꯛꯄ ꯌꯥꯕꯒꯤ ꯆꯥꯡ ꯍꯟꯊꯍꯟꯕꯗ ꯃꯇꯦꯡ ꯄꯥꯡꯏ, ꯃꯔꯝꯗꯤ ꯄꯣꯇꯥꯁꯤꯌꯝꯅ ꯕ꯭ꯂꯗ ꯄ꯭ꯔꯦꯁꯔ ꯍꯟꯊꯍꯜꯂꯤ꯫ ꯃꯔꯝ ꯑꯗꯨꯅ ꯃꯁꯤꯅ ꯇꯨꯡꯒꯤ ꯍꯥꯔꯠꯀꯤ ꯏꯁꯨꯁꯤꯡ ꯂꯩꯔꯛꯄ ꯌꯥꯕꯒꯤ ꯔꯤꯁꯛꯁꯨ ꯍꯟꯊꯍꯜꯂꯤ꯫ ꯂꯧꯈꯠꯄ ꯌꯥꯕ ꯆꯦꯛꯁꯤꯟ ꯊꯧꯔꯥꯡꯁꯤꯡꯗꯤ ꯃꯤꯠꯇ ꯈꯨꯠꯅ ꯈꯛ ꯁꯣꯛꯂꯣꯏꯗꯕꯅꯤ꯫ ꯂꯨꯝꯕꯨ ꯂꯨꯝꯕꯨ ꯁꯥꯕ ꯏꯁꯤꯡ ꯑꯃꯁꯨꯡ ꯁꯥꯄꯣꯟ ꯁꯤꯖꯤꯟꯅꯔꯒ ꯈꯨꯠꯁꯥ ꯇꯣꯏꯅ ꯍꯥꯝꯗꯣꯛꯀꯗꯕꯅꯤ꯫ ꯃꯤꯠꯇꯒꯤ ꯃꯍꯤ ꯇꯥꯔꯛꯂꯕꯗꯤ ꯂꯁꯤꯡ ꯃꯆꯦꯠ ꯑꯃꯅ ꯁꯦꯡꯅ ꯇꯩꯊꯣꯛꯀꯗꯕꯅꯤ ꯑꯃꯁꯨꯡ ꯃꯗꯨꯒꯤ ꯃꯇꯨꯡꯗ ꯈꯨꯠ ꯍꯥꯝꯗꯣꯛꯀꯗꯕꯅꯤ꯫ ꯃꯣꯝꯄꯥꯛ ꯐꯤꯗꯛ, ꯃꯣꯟꯈꯨꯝ ꯑꯃꯗꯤ ꯇꯥꯋꯦꯜꯅꯆꯤꯡꯕ ꯄꯨꯝꯅꯃꯛ ꯏꯁꯤꯡ ꯑꯁꯥꯕꯗ ꯁꯥꯄꯣꯟ ꯅꯣꯏꯔꯒ ꯁꯨꯗꯣꯛꯀꯗꯕꯅꯤ꯫ ꯅꯣꯡꯖꯨ ꯊꯥ ꯂꯥꯛꯄꯗ ꯃꯤꯠꯀꯤ ꯂꯥꯏꯅꯥ ꯁꯟꯗꯣꯔꯛꯄꯗ ꯆꯦꯛꯁꯤꯟꯒꯗꯕꯁꯤꯡ꯫ ꯅꯣꯡꯖꯨ ꯊꯥ ꯌꯧꯁꯤꯜꯂꯛꯄꯗ ꯃꯤꯠꯀꯤ ꯂꯧꯅꯒꯟꯕ ꯂꯥꯏꯅꯥ ꯀꯌꯥ ꯁꯟꯗꯣꯔꯛꯄ ꯌꯥꯕ ꯃꯔꯝꯅ ꯃꯤꯠ ꯉꯥꯡꯕ, ꯄꯣꯝꯈꯠꯄ ꯅꯠꯇ꯭ꯔꯒ ꯁꯥꯔꯤ ꯁꯥꯔꯤ ꯂꯥꯎꯔꯛꯄ ꯇꯥꯔꯕꯗꯤ ꯇꯔꯥꯏꯅ ꯂꯧꯔꯣꯏꯗꯕꯅꯤ ꯍꯥꯏꯅ ꯍꯦꯜꯊ ꯑꯦꯛꯁꯄꯔꯠꯁꯤꯡꯅ ꯐꯣꯡꯗꯣꯛꯂꯤ꯫ ꯅꯣꯡꯖꯨ ꯊꯥ ꯃꯇꯝꯗ ꯀꯟꯖꯪꯇꯤꯚꯥꯏꯇꯤꯁ, ꯀꯣꯔꯅꯤꯌꯦꯜ ꯑꯜꯁꯔ ꯅꯠꯇ꯭ꯔꯒ ꯁ꯭ꯇꯥꯏ ꯂꯥꯏꯆꯠ ꯍꯦꯛ ꯍꯦꯛ ꯁꯟꯗꯣꯛꯀꯟꯕ ꯃꯔꯝꯅ ꯃꯤꯠ ꯈꯖꯤꯛꯇꯪ ꯅꯨꯡꯉꯥꯏꯔꯛꯇꯕꯗ ꯑꯣꯞꯊꯥꯜꯃꯣꯂꯣꯖꯤꯁ ꯑꯃꯗ ꯌꯦꯡꯊꯣꯛꯄ ꯃꯊꯧ ꯇꯥꯏ꯫ ꯑꯣꯞꯊꯥꯜꯃꯣꯂꯣꯖꯤꯁꯁꯤꯡꯅ ꯍꯥꯏꯔꯤ, ꯀꯥꯂꯦꯟ ꯊꯥ ꯃꯇꯝꯗ ꯅꯨꯡꯁꯥꯒꯤ ꯃꯩꯁꯥꯅ ꯈꯥꯡꯕ ꯉꯝꯗꯕ ꯃꯈꯩ ꯑꯣꯂꯥꯡꯕ ꯐꯥꯎꯍꯜꯂꯕ ꯃꯇꯨꯡꯗ ꯀꯨꯝꯒꯤ ꯅꯣꯡ ꯆꯨꯔꯛꯄꯗ ꯃꯤꯄꯨꯝ ꯈꯨꯗꯤꯡꯃꯛ ꯍꯔꯥꯎꯅꯩ꯫ ꯑꯗꯨꯕꯨ ꯅꯣꯡꯒꯤ ꯏꯁꯤꯡꯅ ꯃꯈꯜ ꯀꯌꯥꯒꯤ ꯂꯥꯏꯅꯥ ꯁꯣꯛꯍꯜꯂꯛꯄ ꯌꯥꯏ ꯍꯥꯏꯅ ꯃꯤꯑꯣꯏ ꯑꯌꯥꯝꯕꯅ ꯈꯪꯅꯗꯦ꯫ ꯅꯣꯡꯖꯨ ꯊꯥꯗ ꯇꯣꯏꯅ ꯃꯥꯌꯣꯛꯅꯕ ꯂꯥꯏꯅꯥꯁꯤꯡꯗꯤ ꯀꯟꯖꯪꯇꯤꯚꯥꯏꯇꯤꯁ, ꯁ꯭ꯇꯥꯏ, ꯃꯩꯕꯣꯃꯥꯏꯇꯤꯁ, ꯗ꯭ꯔꯥꯏ ꯑꯥꯏ ꯑꯃꯁꯨꯡ ꯀꯣꯔꯅꯤꯌꯦꯜ ꯑꯜꯁꯔ ꯑꯁꯤꯅꯆꯤꯡꯕꯁꯤꯡꯅꯤ꯫ ꯁꯦꯟꯇꯔ ꯐꯣꯔ ꯁ꯭ꯇꯥꯏꯜ, CFSꯀꯤ ꯆꯦꯌꯔꯃꯦꯟ ꯃꯅꯤꯄꯥꯜ ꯁꯕꯗꯦꯕꯅ ꯍꯥꯏꯈꯤ ꯃꯗꯨꯗꯤ ꯃꯤꯠ ꯇꯥꯡꯍꯟꯕ ꯌꯥꯕ ꯃꯔꯝꯅ ꯀꯣꯔꯅꯤꯌꯦꯜ ꯑꯜꯁꯔ ꯍꯥꯏꯕꯁꯤ ꯈꯨꯗꯣꯡꯊꯤꯅꯤꯡꯉꯥꯏ ꯑꯣꯏꯕ ꯂꯥꯏꯅꯥ ꯑꯃꯅꯤ꯫ ꯚꯥꯏꯔꯦꯜ, ꯕꯦꯛꯇꯦꯔꯤꯌꯥ ꯅꯠꯇ꯭ꯔꯒ ꯐꯪꯒꯦꯜ ꯏꯟꯐꯦꯛꯁꯟꯁꯤꯡꯅ ꯊꯣꯛꯍꯜꯂꯛꯄ ꯀꯣꯔꯅꯤꯌꯦꯜ ꯏꯟꯐꯦꯛꯁꯟꯁꯤꯡꯅ ꯃꯤꯠ ꯉꯥꯡꯕ, ꯃꯤꯠ ꯅꯥꯕ, ꯃꯤꯠꯇꯒꯤ ꯃꯍꯤ ꯇꯥꯔꯛꯄ ꯑꯃꯁꯨꯡ ꯎꯕ ꯉꯝꯕꯒꯤ ꯃꯇꯤꯛ ꯃꯌꯥꯏ ꯍꯟꯊꯍꯜꯂꯛꯄ ꯃꯔꯝꯅ ꯀꯅꯥꯒꯨꯝꯕ ꯃꯤꯑꯣꯏ ꯑꯃꯕꯨ ꯃꯤꯠ ꯇꯥꯡꯍꯜꯂꯛꯄ ꯌꯥꯏ꯫ ꯅꯣꯡꯖꯨ ꯊꯥꯗ ꯈ꯭ꯋꯥꯏꯗꯒꯤ ꯇꯣꯏꯅ ꯃꯥꯌꯣꯛꯅꯕ ꯂꯥꯏꯅꯥꯗꯤ ꯀꯟꯖꯪꯇꯤꯚꯥꯏꯇꯤꯁꯅꯤ꯫ ꯍꯥꯏꯔꯤꯕ ꯃꯇꯝ ꯑꯁꯤꯗ ꯀꯟꯖꯪꯇꯤꯚꯥꯏꯇꯤꯁꯀꯤ ꯆꯥꯡ ꯆꯥꯗ 35ꯗꯒꯤꯅ 40 ꯐꯥꯎꯕ ꯍꯦꯟꯒꯠꯂꯛꯏ꯫ ꯃꯔꯨꯑꯣꯏꯅ ꯑꯉꯥꯡꯁꯤꯡꯗ ꯈꯨꯗꯣꯡꯆꯥꯗꯕ ꯑꯁꯤ ꯍꯦꯛ ꯍꯦꯛ ꯃꯥꯌꯣꯛꯅꯩ꯫ ꯂꯥꯏꯅꯥ ꯑꯁꯤꯒꯤ ꯃꯇꯥꯡꯗ ꯃꯍꯤꯄꯥꯜ ꯁꯕꯗꯦꯕꯅ ꯍꯥꯏꯈꯤ ꯃꯗꯨꯗꯤ ꯃꯤꯠꯀꯤ ꯑꯉꯧꯕ ꯑꯃꯁꯨꯡ ꯑꯃꯨꯕ ꯁꯔꯨꯛꯇ ꯀꯟꯖꯪꯇꯤꯚꯥ ꯀꯧꯕ ꯑꯄꯥꯕ ꯀꯨꯌꯣꯝ ꯑꯃꯅ ꯀꯨꯞꯄꯤ꯫ ꯍꯥꯏꯔꯤꯕ ꯀꯨꯌꯣꯝ ꯑꯗꯨꯗ ꯏꯟꯐ꯭ꯂꯦꯃꯦꯁꯟ ꯇꯧꯕꯗꯒꯤ ꯉꯥꯛꯁꯪ ꯉꯥꯛꯁꯤꯜꯂꯛꯄꯕꯨ ꯀꯟꯖꯪꯇꯤꯚꯥꯏꯇꯤꯁ ꯀꯧꯏ꯫ ꯎꯐꯨꯜ ꯋꯥꯏꯐꯨꯜ, ꯍꯤꯗꯥꯛ ꯂꯥꯡꯊꯛ, ꯀꯣꯁꯃꯦꯇꯤꯛ ꯅꯠꯇ꯭ꯔꯒ ꯀꯟꯇꯦꯛ ꯂꯦꯟꯁꯅ ꯑꯦꯂꯔꯖꯤ ꯇꯧꯍꯟꯕꯗꯒꯤ ꯈꯨꯗꯣꯡꯆꯥꯗꯕ ꯑꯁꯤ ꯑꯣꯏꯍꯜꯂꯛꯄ ꯌꯥꯏ꯫ ꯅꯣꯡꯖꯨ ꯊꯥ ꯃꯇꯝꯗ ꯂꯧꯈꯠꯀꯗꯕ ꯃꯤꯠꯀꯤ ꯆꯦꯛꯁꯤꯟ ꯊꯧꯔꯥꯡꯁꯤꯡꯒꯤ ꯃꯇꯥꯡꯗ ꯑꯈꯪ ꯑꯍꯩꯁꯤꯡꯅ ꯍꯥꯏꯈꯤ ꯃꯗꯨꯗꯤ ꯈꯨꯠꯁꯥ ꯐꯤꯔꯣꯜ ꯑꯃꯗꯤ ꯇꯣꯏꯅ ꯁꯤꯖꯤꯟꯅꯕ ꯄꯣꯠꯂꯝꯁꯤꯡꯗꯒꯤ ꯂꯧꯅꯔꯛꯄ ꯌꯥꯕ ꯃꯔꯝꯅ ꯑꯇꯣꯞꯄ ꯃꯤꯑꯣꯏꯒ ꯐꯗꯤ ꯐꯤꯔꯣꯜ ꯑꯃꯗꯤ ꯑꯇꯩ ꯄꯣꯠꯂꯝꯁꯤꯡ ꯈꯛ ꯄꯨꯜꯂꯣꯏꯗꯕꯅꯤ꯫ ꯅꯣꯡꯖꯨ ꯊꯥ ꯃꯇꯝꯗ ꯃꯤꯠ ꯏꯀꯪ ꯀꯪꯂꯕꯗꯤ ꯇꯔꯥꯏꯅ ꯈꯛ ꯂꯧꯔꯣꯏꯗꯕꯅꯤ ꯍꯥꯏꯅ ꯑꯈꯪ ꯑꯍꯩꯁꯤꯡꯅ ꯐꯣꯡꯗꯣꯛꯈꯤ꯫ ꯗꯦꯜꯍꯤꯒꯤ ꯑꯣꯞꯊꯥꯜꯃꯤꯛ ꯁꯔꯖꯟ ꯔꯤꯇꯤꯀꯥ ꯁꯕꯗꯦꯕꯅ ꯍꯥꯏꯈꯤ ꯃꯗꯨꯗꯤ ꯀꯝꯄ꯭ꯌꯨꯇꯔ ꯑꯃꯁꯨꯡ ꯁ꯭ꯃꯥꯔꯠꯐꯣꯟ ꯁꯤꯖꯤꯟꯅꯕꯒ ꯂꯣꯏꯅꯅ ꯑꯦꯌꯔ ꯀꯟꯗꯤꯁꯟꯒꯤ ꯀꯥ ꯃꯅꯨꯡꯗ ꯂꯩꯕꯅ ꯃꯤꯠ ꯏꯀꯪ ꯀꯪꯕꯒꯤ ꯈꯨꯗꯣꯡꯆꯥꯗꯕ ꯑꯣꯏꯍꯜꯂꯛꯏ꯫ ꯃꯁꯤꯅ ꯃꯔꯝ ꯑꯣꯏꯔꯗꯨꯅ ꯃꯤꯠ ꯁꯥꯔꯤ ꯁꯥꯔꯤ ꯂꯥꯎꯕꯒ ꯂꯣꯏꯅꯅ ꯃꯌꯦꯛ ꯁꯦꯡꯅ ꯎꯕ ꯉꯝꯂꯛꯇꯦ ꯑꯃꯁꯨꯡ ꯃꯤꯠ ꯅꯨꯡꯉꯥꯏꯔꯛꯇꯦ꯫ ꯄꯨꯝꯅꯃꯛ ꯑꯁꯤꯒꯤ ꯃꯊꯛꯇ ꯃꯤꯠꯀꯤ ꯑꯣꯏꯜ ꯒ꯭ꯂꯥꯟꯗ ꯏꯟꯐꯦꯛꯁꯟ ꯇꯧꯕꯗꯒꯤ ꯃꯤꯠꯄꯥꯟ ꯄꯣꯝꯈꯠꯂꯛꯏ꯫ ꯃꯁꯤꯅ ꯃꯔꯝ ꯑꯣꯏꯔꯗꯨꯅ ꯃꯤꯠ ꯉꯥꯡꯁꯤꯜꯂꯛꯄꯒ ꯂꯣꯏꯅꯅ ꯅꯥꯏ ꯆꯥꯔꯛꯏ꯫ ꯅꯨꯡꯅꯥꯡꯕ ꯄꯣꯛꯅꯤꯡꯉꯥꯏ ꯑꯣꯏꯔꯤꯕꯗꯤ ꯑꯅꯧꯕ ꯚꯥꯏꯔꯁ ꯃꯈꯜ ꯑꯃꯅ ꯃꯤꯠꯀꯤ ꯂꯥꯏꯅꯥ ꯑꯣꯏꯍꯜꯂꯛꯄꯒꯤ ꯈꯨꯗꯝ ꯊꯦꯡꯅꯕꯒꯤ ꯃꯇꯥꯡꯗꯅꯤ꯫ ꯃꯨꯝꯕꯥꯏꯗ ꯂꯩꯕ ꯑꯗꯤꯇ꯭ꯌ ꯖꯣꯏꯇꯤ ꯑꯥꯏ ꯍꯣꯁꯄꯤꯇꯥꯜꯒꯤ ꯆꯤꯌꯔꯃꯦꯟ ꯑꯃꯁꯨꯡ ꯃꯦꯗꯤꯀꯦꯜ ꯗꯤꯔꯦꯛꯇꯔ S ꯅꯇ꯭ꯔꯖꯟꯅ ꯍꯥꯏꯈꯤ ꯃꯗꯨꯗꯤ ꯑꯦꯗꯤꯅꯣꯚꯥꯏꯔꯁ ꯀꯧꯕ ꯀꯟꯖꯪꯇꯤꯚꯥꯏꯇꯤꯁ ꯚꯥꯏꯔꯁꯀꯤ ꯑꯅꯧꯕ ꯁ꯭ꯇ꯭ꯔꯦꯟ ꯑꯃ ꯊꯦꯡꯅꯕ ꯃꯔꯝꯅ ꯃꯄꯨꯡ ꯐꯥꯕ ꯚꯥꯏꯔꯣꯂꯣꯖꯤꯀꯦꯜ ꯁ꯭ꯇꯗꯤ ꯑꯃ ꯆꯠꯊꯕ ꯃꯊꯧ ꯇꯥꯏ꯫ ꯀꯟꯖꯪꯇꯤꯚꯥꯏꯇꯤꯁꯀꯤ ꯀꯦꯁ ꯑꯌꯥꯝꯕ ꯑꯦꯟꯇꯤꯕꯥꯏꯑꯣꯇꯤꯛ ꯁꯤꯖꯤꯟꯅꯔꯒ ꯆꯌꯣꯜ ꯑꯃꯒꯤ ꯃꯅꯨꯡꯗ ꯐꯍꯟꯕ ꯉꯝꯃꯤ꯫ ꯑꯗꯨꯕꯨ ꯀꯅꯥꯒꯨꯝꯕ ꯃꯤꯑꯣꯏ ꯈꯔꯗꯤ ꯃꯇꯝ ꯁꯥꯡꯅ ꯂꯥꯌꯦꯡꯕꯒꯤ ꯃꯊꯧ ꯇꯥꯕ ꯌꯥꯎꯏ꯫ ꯂꯥꯏꯅꯥ ꯑꯁꯤ ꯃꯤꯑꯣꯏ ꯑꯃꯗꯒꯤ ꯑꯇꯣꯞꯄ ꯑꯃꯗ ꯏꯔꯥꯏ ꯂꯥꯏꯅ ꯁꯟꯗꯣꯛꯄ ꯉꯝꯕ ꯃꯔꯝꯅ ꯃꯤꯄꯨꯝ ꯈꯨꯗꯤꯡꯃꯛ ꯆꯦꯛꯁꯤꯟ ꯊꯧꯔꯥꯡ ꯂꯧꯈꯠꯄꯒꯤ ꯇꯉꯥꯏ ꯐꯗꯕ ꯂꯩ꯫ ꯀꯅꯥꯒꯨꯝꯕ ꯑꯅꯥꯕ ꯃꯤꯑꯣꯏꯁꯤꯡꯅ ꯂꯥꯏꯅꯥ ꯑꯁꯤ ꯑꯇꯣꯞꯄꯗ ꯁꯟꯗꯣꯛꯈꯤꯗꯅꯕ ꯑꯅꯣꯞ ꯑꯃ ꯎꯞꯀꯗꯕꯅꯤ ꯑꯃꯁꯨꯡ ꯂꯨ ꯅꯥꯟꯕꯒꯤ ꯍꯩꯅꯕꯤ ꯊꯝꯒꯗꯕꯅꯤ꯫ ꯂꯧꯈꯠꯄ ꯌꯥꯕ ꯆꯦꯛꯁꯤꯟ ꯊꯧꯔꯥꯡꯁꯤꯡꯗꯤ ꯃꯤꯠꯇ ꯈꯨꯠꯅ ꯈꯛ ꯁꯣꯛꯂꯣꯏꯗꯕꯅꯤ꯫ ꯂꯨꯝꯕꯨ ꯂꯨꯝꯕꯨ ꯁꯥꯕ ꯏꯁꯤꯡ ꯑꯃꯁꯨꯡ ꯁꯥꯄꯣꯟ ꯁꯤꯖꯤꯟꯅꯔꯒ ꯈꯨꯠꯁꯥ ꯇꯣꯏꯅ ꯍꯥꯝꯗꯣꯛꯀꯗꯕꯅꯤ꯫ ꯃꯤꯠꯇꯒꯤ ꯃꯍꯤ ꯇꯥꯔꯛꯂꯕꯗꯤ ꯂꯁꯤꯡ ꯃꯆꯦꯠ ꯑꯃꯅ ꯁꯦꯡꯅ ꯇꯩꯊꯣꯛꯀꯗꯕꯅꯤ ꯑꯃꯁꯨꯡ ꯃꯗꯨꯒꯤ ꯃꯇꯨꯡꯗ ꯈꯨꯠ ꯍꯥꯝꯗꯣꯛꯀꯗꯕꯅꯤ꯫ ꯃꯣꯝꯄꯥꯛ ꯐꯤꯗꯛ, ꯃꯣꯟꯈꯨꯝ ꯑꯃꯗꯤ ꯇꯥꯋꯦꯜꯅꯆꯤꯡꯕ ꯄꯨꯝꯅꯃꯛ ꯏꯁꯤꯡ ꯑꯁꯥꯕꯗ ꯁꯥꯄꯣꯟ ꯅꯣꯏꯔꯒ ꯁꯨꯗꯣꯛꯀꯗꯕꯅꯤ꯫ ꯃꯤꯠꯇ ꯃꯦꯀꯞ ꯇꯧꯔꯣꯏꯗꯕꯅꯤ꯫ ꯑꯇꯣꯞꯄ ꯃꯤꯒ ꯃꯤꯠꯀꯤ ꯃꯦꯀꯞ ꯄꯨꯜꯂꯣꯏꯗꯕꯅꯤ꯫ ꯐꯗꯤ ꯇꯥꯋꯦꯜ ꯈꯛ ꯄꯨꯜꯂꯣꯏꯗꯕꯅꯤ꯫ ꯑꯅꯥꯕ ꯃꯤꯠ ꯅꯝꯅꯕ ꯍꯥꯞꯂꯨꯕ ꯃꯤꯠꯀꯤ ꯍꯤꯗꯥꯛ ꯑꯗꯨ ꯑꯇꯣꯞꯄ ꯅꯥꯗꯕ ꯅꯥꯀꯜꯗ ꯍꯥꯞꯂꯣꯏꯗꯕꯅꯤ꯫ ꯄꯨꯝꯅꯃꯛ ꯑꯁꯤꯒꯤ ꯃꯊꯛꯇ ꯈꯨꯠ ꯁꯥ ꯁꯦꯡꯅ ꯑꯃꯁꯨꯡ ꯇꯣꯏꯅ ꯍꯥꯝꯗꯣꯛꯄ ꯈꯛ ꯀꯥꯎꯔꯣꯏꯗꯕꯅꯤ꯫ ꯅꯨꯄꯥꯒꯤ ꯁꯦꯛꯁꯨꯑꯦꯜ ꯍꯦꯜꯊ ꯃꯁꯤ ꯇꯔꯥꯏꯅ ꯂꯧꯕ ꯌꯥꯗꯦ, ꯈꯪꯕ ꯌꯥꯕ ꯃꯊꯧ ꯇꯥꯕꯁꯤꯡ꯫ ꯌꯨꯝꯕꯥꯟ ꯃꯔꯤ ꯊꯝꯅꯕꯒꯤ ꯋꯥꯐꯝ ꯑꯁꯤ ꯑꯆꯣꯞ ꯑꯔꯦꯡ ꯑꯣꯏꯅ ꯃꯇꯝ ꯄꯨꯝꯅꯃꯛꯇ ꯈꯟꯅꯗꯨꯅ ꯂꯥꯛꯂꯤ, ꯑꯃꯗꯤ ꯃꯤꯌꯥꯝꯅ ꯃꯁꯥꯒꯤ ꯁꯦꯛꯁꯨꯑꯦꯂꯤꯇꯤꯒꯤ ꯃꯇꯥꯡꯗ ꯐꯣꯡꯅ ꯋꯥꯔꯤ ꯁꯥꯅꯕ ꯄꯥꯝꯅꯗꯦ꯫ ꯍꯧꯖꯤꯛ ꯍꯧꯖꯤꯛ ꯑꯣꯏꯔꯤꯕ ꯐꯤꯕꯝ ꯑꯁꯤꯗ ꯄꯦꯟꯗꯦꯃꯤꯛ ꯑꯁꯤꯅ ꯃꯦꯟꯇꯦꯜ ꯍꯦꯜꯊ ꯈꯛꯇ ꯁꯣꯛꯍꯟꯕ ꯅꯠꯇꯅ, ꯇꯣꯉꯥꯟ ꯇꯣꯉꯥꯟꯕ ꯃꯤꯑꯣꯏꯁꯤꯡꯗ ꯂꯩꯔꯝꯕ ꯁꯦꯛꯁꯨꯑꯦꯜ ꯍꯦꯜꯊꯀꯤ ꯈꯨꯗꯣꯡꯆꯥꯗꯕꯁꯤꯡꯒꯤ ꯐꯤꯕꯝꯕꯨꯁꯨ ꯍꯦꯟꯅ ꯁꯣꯛꯆꯤꯟꯍꯜꯂꯦ꯫ ꯃꯁꯤꯒꯤ ꯃꯔꯨꯑꯣꯏꯕ ꯃꯔꯝꯁꯤꯡꯒꯤ ꯃꯅꯨꯡꯗ ꯑꯃ ꯍꯥꯏꯔꯒꯗꯤ ꯁꯤꯟꯐꯝ, ꯊꯕꯛ ꯑꯃꯁꯨꯡ ꯄꯨꯟꯁꯤꯒꯤ ꯕꯦꯂꯦꯟꯁ, ꯁꯦꯜ-ꯊꯨꯝꯒꯤ ꯈꯨꯗꯣꯡꯆꯥꯗꯕꯁꯤꯡ ꯑꯃꯗꯤ ꯑꯇꯣꯞꯄ ꯃꯤꯑꯣꯏꯁꯤꯡꯒ ꯁꯣꯁꯤꯌꯦꯂꯥꯏꯖꯦꯁꯟ ꯋꯥꯠꯂꯛꯄ ꯑꯃꯁꯨꯡ ꯂꯩꯅꯔꯝꯕ ꯃꯔꯤꯗ ꯅꯨꯡꯉꯥꯏꯇꯕ ꯊꯣꯛꯄꯅꯆꯤꯡꯕ ꯐꯦꯛꯇꯔꯁꯤꯡꯅ ꯃꯔꯝ ꯑꯣꯏꯔꯒ ꯁ꯭ꯇ꯭ꯔꯦꯁ ꯂꯩꯕ ꯍꯦꯟꯒꯠꯂꯛꯄ ꯑꯁꯤꯁꯨꯅꯤ꯫ ꯁ꯭ꯇ꯭ꯔꯦꯁꯅ ꯍꯣꯔꯃꯣꯟꯁꯤꯡꯗ ꯍꯛꯊꯦꯡꯅꯅ ꯑꯦꯐꯦꯛ ꯇꯧꯏ ꯑꯃꯗꯤ ꯃꯤꯑꯣꯏ ꯑꯃꯗ ꯐꯥꯎꯒꯗꯕ ꯌꯨꯝꯕꯥꯟ ꯃꯔꯤ ꯊꯝꯅꯤꯡꯕ ꯄꯣꯛꯄꯒꯤ ꯑꯄꯥꯝꯕ ꯑꯗꯨ ꯃꯥꯡꯍꯟꯈꯤ꯫ ꯃꯁꯤꯗꯒꯤ ꯃꯄꯨꯡ ꯑꯣꯏꯔꯤꯕ ꯃꯤꯁꯛ ꯑꯅꯤ ꯑꯗꯨꯒꯤ ꯅꯨꯡꯉꯥꯏꯅ ꯂꯩꯒꯗꯕ ꯃꯇꯝ ꯑꯗꯨꯗ ꯁꯣꯛꯍꯜꯂꯛꯏ꯫ ꯃꯁꯤꯅ ꯃꯤꯑꯣꯏ ꯑꯃꯕꯨ ꯃꯩꯈꯨ ꯁꯤꯖꯤꯟꯅꯕ ꯅꯠꯇ꯭ꯔꯒ ꯌꯨ ꯊꯛꯄꯅꯆꯤꯡꯕꯗ ꯍꯩꯅꯍꯜꯂꯛꯄꯁꯨ ꯌꯥꯏ꯫ ꯍꯥꯏꯔꯤꯕꯁꯤꯡ ꯑꯁꯤꯅ ꯄ꯭ꯔꯤꯃꯦꯆꯨꯔ ꯏꯖꯥꯀꯨꯂꯦꯁꯟ, ꯏꯔꯦꯛꯇꯥꯏꯜ ꯗꯤꯁꯐꯪꯁꯟ, ꯌꯨꯝꯕꯥꯟ ꯃꯔꯤ ꯊꯝꯅꯤꯡꯕꯒꯤ ꯑꯄꯥꯝꯕ ꯄꯣꯛꯄꯒꯤ ꯆꯥꯡ ꯍꯟꯊꯔꯛꯄ ꯑꯃꯗꯤ ꯅꯨꯄꯥꯒꯤ ꯐꯔꯇꯤꯂꯤꯇꯤꯅꯆꯤꯡꯕꯁꯤꯡꯒ ꯃꯔꯤ ꯂꯩꯅꯕ ꯈꯨꯗꯣꯡꯆꯥꯗꯕꯁꯤꯡ ꯂꯥꯛꯍꯟꯕ ꯌꯥꯏ꯫ ꯅꯨꯄꯥ ꯑꯃ ꯍꯥꯏꯕꯁꯤ ꯐꯤꯖꯤꯀꯦꯜ, ꯃꯦꯟꯇꯦꯜ ꯑꯃꯗꯤ ꯁ꯭ꯄꯤꯔꯤꯆꯨꯋꯦꯜ ꯑꯣꯏꯕ ꯂꯝꯗ ꯃꯄꯥꯡꯒꯜ ꯀꯟꯅ ꯂꯩꯒꯗꯕꯅꯤ꯫ ꯌꯨꯝꯕꯥꯟ ꯄꯨꯟꯁꯤ ꯈꯜ ꯀꯥꯏꯍꯟꯗꯅ ꯊꯝꯕꯅ ꯃꯤꯑꯣꯏ ꯑꯃꯕꯨ ꯑꯐꯕ ꯃꯔꯤ ꯂꯩꯅꯍꯟꯕ, ꯄ꯭ꯂꯥꯟ ꯄ꯭ꯔꯦꯒꯅꯦꯟꯁꯤ ꯑꯃꯗꯤ ꯂꯥꯏꯅꯥ ꯇꯤꯟꯅꯥꯁꯤꯡꯗꯒꯤ ꯉꯥꯛꯊꯣꯛꯄ ꯉꯝꯕꯅꯆꯤꯡꯕ ꯄꯨꯟꯁꯤ ꯑꯃ ꯑꯣꯏꯍꯟꯕ ꯉꯝꯃꯤ꯫ ꯃꯔꯝ ꯑꯗꯨꯅ ꯁꯦꯛꯁꯨꯑꯦꯜ ꯍꯦꯜꯊꯀꯤ ꯃꯆꯥꯛ ꯈꯨꯗꯤꯡꯃꯛꯀꯤ ꯃꯔꯝꯗ ꯑꯃꯗꯤ ꯃꯄꯨꯡ ꯐꯥꯕ ꯌꯨꯝꯕꯥꯟ ꯄꯨꯟꯁꯤ ꯑꯃ ꯐꯪꯅꯕꯒꯤꯗꯃꯛ ꯀꯔꯤ ꯃꯊꯧ ꯇꯥꯕꯒꯦ ꯍꯥꯏꯕꯒꯤ ꯃꯇꯥꯡꯗ ꯅꯤꯡꯊꯤꯅ ꯈꯪꯕ ꯍꯥꯏꯕꯁꯤ ꯇꯉꯥꯏ ꯐꯗꯕ ꯑꯃꯅꯤ꯫ ꯏꯔꯦꯛꯇꯥꯏꯜ ꯗꯤꯁꯐꯪꯁꯟ ꯍꯥꯏꯕꯁꯤ ꯀꯔꯤꯅꯣ? ꯏꯝꯄꯣꯇꯦꯟꯁ ꯍꯥꯏꯔꯒꯁꯨ ꯈꯪꯅꯕ ꯏꯔꯦꯛꯇꯥꯏꯜ ꯗꯤꯁꯐꯪꯁꯟ ꯍꯥꯏꯕꯁꯤ ꯌꯨꯝꯕꯥꯟ ꯃꯔꯤ ꯊꯝꯅꯔꯤꯉꯩ ꯃꯅꯨꯡꯗ ꯅꯨꯄꯥ ꯑꯃꯅ ꯏꯔꯦꯛꯁꯟ ꯃꯦꯟꯇꯦꯟ ꯇꯧꯕ ꯉꯝꯗꯕꯒꯤ ꯈꯨꯗꯣꯡꯆꯥꯗꯕ ꯃꯥꯌꯣꯛꯅꯕꯒꯤ ꯐꯤꯚꯝ ꯑꯃꯅꯤ꯫ ꯃꯁꯤ ꯅꯨꯄꯥꯁꯤꯡꯗ ꯃꯤꯌꯥꯏ ꯆꯜꯂꯕ, ꯑꯍꯜ ꯑꯣꯏꯔꯕ ꯑꯃꯗꯤ ꯅꯍꯥ ꯑꯣꯏꯔꯤꯕ ꯃꯤꯔꯣꯜꯗ ꯐꯥꯎꯕ ꯁꯣꯛꯍꯟꯕ ꯈ꯭ꯋꯥꯏꯗꯒꯤ ꯀꯃꯟ ꯑꯣꯏꯕ ꯍꯛꯁꯦꯜꯒꯤ ꯑꯣꯏꯕ ꯈꯨꯗꯣꯡꯆꯥꯗꯕꯁꯤꯡꯒꯤ ꯃꯅꯨꯡꯗ ꯑꯃꯅꯤ꯫ ꯍꯥꯏꯔꯤꯕ ꯍꯛꯁꯦꯜꯒꯤ ꯑꯣꯏꯕ ꯈꯨꯗꯣꯡꯆꯥꯗꯕ ꯑꯁꯤ ꯆꯍꯤ ꯀꯌꯥ ꯂꯥꯌꯦꯡ ꯊꯣꯛꯇꯅ ꯊꯝꯅꯕꯅ ꯅꯨꯄꯥ ꯑꯌꯥꯝꯕꯅ ꯏꯔꯦꯛꯇꯥꯏꯜ ꯗꯤꯁꯐꯪꯁꯟꯒꯤ ꯃꯦꯅꯦꯖꯃꯦꯟꯠꯀꯤ ꯅꯧꯅ ꯊꯣꯔꯛꯂꯤꯕ ꯀꯟꯁꯦꯞꯁꯤꯡ ꯑꯃꯗꯤ ꯑꯐꯕ ꯊꯦꯔꯥꯄꯤꯁꯤꯡꯒꯤ ꯃꯇꯥꯡꯗ ꯈꯪꯅꯗꯦ꯫ ꯏꯔꯦꯛꯇꯥꯏꯜ ꯗꯤꯁꯐꯪꯁꯟꯒꯤ ꯈꯨꯗꯣꯡꯆꯥꯗꯕ ꯐꯍꯟꯒꯦ ꯍꯥꯏꯔꯕꯗꯤ ꯐꯣꯡꯅ ꯊꯣꯔꯛꯇꯨꯅ ꯗꯣꯛꯇꯔꯗ ꯏꯁꯥꯒꯤ ꯈꯨꯗꯣꯡꯆꯥꯗꯕ ꯑꯗꯨꯒꯤ ꯃꯇꯥꯡꯗ ꯋꯥꯔꯤ ꯁꯥꯗꯣꯛꯄ ꯍꯥꯏꯕ ꯑꯁꯤꯅ ꯈ꯭ꯋꯥꯏꯗꯒꯤ ꯏꯍꯥꯟ ꯍꯥꯟꯕ ꯈꯣꯡꯊꯥꯡꯅꯤ꯫ ꯃꯔꯝꯗꯤ ꯗꯣꯛꯇꯔ ꯑꯗꯨꯅ ꯄꯨꯟꯁꯤ ꯃꯔꯦꯜꯗ ꯍꯣꯡꯗꯣꯛ ꯍꯣꯡꯖꯤꯟ ꯇꯧꯕ, ꯍꯤꯗꯥꯛ ꯂꯥꯡꯊꯛꯁꯤꯡ ꯊꯥꯕ ꯑꯃꯗꯤ ꯁꯔꯖꯔꯤ ꯇꯧꯕꯅꯆꯤꯡꯕ ꯃꯊꯧ ꯇꯥꯕ ꯆꯥꯅꯕ ꯂꯥꯌꯦꯡꯁꯤꯡ ꯄ꯭ꯔꯦꯁꯀ꯭ꯔꯥꯏꯕ ꯇꯧꯔꯛꯀꯅꯤ꯫ ꯀꯔꯤꯅ ꯏꯔꯦꯛꯇꯥꯏꯜ ꯗꯤꯁꯐꯪꯁꯟ ꯇꯧꯔꯛꯍꯟꯕ ꯉꯝꯕꯒꯦ? ꯃꯦꯗꯤꯀꯦꯜ ꯀꯟꯗꯤꯁꯟꯁꯤꯡ, ꯈꯨꯗꯝ ꯑꯣꯏꯅ ꯍꯥꯏꯄꯔꯇꯦꯟꯁꯟ, ꯗꯥꯏꯕꯤꯇꯤꯁ ꯃꯦꯂꯤꯇꯁ, ꯀꯥꯔꯗꯤꯑꯣꯚꯥꯁꯀꯨꯂꯔ ꯗꯤꯖꯤꯖ ꯑꯃꯗꯤ ꯁꯥꯏꯀꯣꯂꯣꯖꯤꯀꯦꯜ ꯀꯟꯗꯤꯁꯟꯁꯤꯡ, ꯈꯨꯗꯝ ꯑꯣꯏꯅ ꯗꯤꯄ꯭ꯔꯦꯁꯟ ꯑꯃꯁꯨꯡ ꯑꯦꯟꯖꯥꯏꯇꯤꯅꯆꯤꯡꯕꯁꯤꯡ ꯅꯨꯄꯥꯁꯤꯡꯗ ꯁꯦꯛꯁꯨꯑꯦꯜ ꯗꯤꯁꯐꯪꯁꯟ ꯇꯧꯍꯟꯕꯗ ꯃꯇꯦꯡ ꯄꯥꯡꯁꯤꯜꯂꯤ꯫ ꯀꯥꯔꯗꯤꯑꯣꯚꯥꯁꯀꯨꯂꯔ ꯗꯤꯖꯤꯖ ꯑꯃꯁꯨꯡ ꯍꯥꯏꯄꯔꯇꯦꯟꯁꯟꯅ ꯑꯥꯔꯇꯔꯤꯁꯤꯡꯕꯨ ꯈꯨꯖꯤꯟꯍꯟꯕ ꯑꯃꯗꯤ ꯀꯟꯁꯤꯟꯍꯟꯕ ꯇꯧꯏ꯫ ꯃꯁꯤꯅ ꯏꯔꯦꯛꯁꯟ ꯇꯧꯍꯟꯅꯕꯒꯤꯗꯃꯛ ꯇꯉꯥꯏ ꯐꯗꯅ ꯃꯊꯧ ꯇꯥꯔꯤꯕ ꯏꯒꯤ ꯏꯆꯦꯜꯁꯤꯡ ꯐꯤꯅꯨꯡꯒꯤ ꯀꯌꯥꯠꯇ ꯐꯥꯎꯕ ꯇꯤꯁꯨꯁꯤꯡꯗ ꯅꯤꯡꯊꯤꯅ ꯌꯧꯍꯜꯂꯛꯇꯦ꯫ ꯗꯥꯏꯕꯤꯇꯤꯁ ꯍꯥꯏꯕꯁꯤ ꯁꯦꯛꯁꯨꯑꯦꯜ ꯗꯤꯁꯐꯪꯁꯟ ꯇꯧꯍꯟꯅꯕꯒꯤ ꯀꯃꯟ ꯑꯣꯏꯕ ꯃꯔꯝ ꯑꯃꯅꯤ꯫ ꯃꯔꯝꯗꯤ ꯂꯥꯏꯅꯥ ꯑꯁꯤꯅ ꯕ꯭ꯂꯗ ꯚꯦꯁꯦꯜꯁꯤꯡ ꯑꯃꯗꯤ ꯄꯦꯅꯤꯁꯇ ꯏ ꯁꯄ꯭ꯂꯥꯏ ꯇꯧꯔꯤꯕ ꯅꯔꯚꯁꯤꯡꯗ ꯑꯦꯐꯦꯛ ꯇꯧꯏ꯫ ꯐꯠꯇꯕ ꯄꯨꯟꯁꯤ ꯃꯔꯦꯜꯒꯤ ꯍꯩꯅꯕꯤꯁꯤꯡ, ꯈꯨꯗꯝ ꯑꯣꯏꯅ ꯑꯣꯕꯦꯁꯤꯇꯤ, ꯃꯩꯈꯨ ꯁꯤꯖꯤꯟꯅꯕ, ꯌꯨ ꯊꯛꯄ ꯍꯥꯏꯔꯤꯕꯁꯤꯡ ꯑꯁꯤ ꯏꯔꯦꯛꯇꯥꯏꯜ ꯗꯤꯁꯐꯪꯁꯟ ꯇꯧꯍꯜꯂꯛꯄꯒ ꯃꯔꯤ ꯂꯩꯅꯩ꯫ ꯏꯔꯦꯛꯇꯥꯏꯜ ꯗꯤꯁꯐꯪꯁꯟ ꯇꯧꯍꯟꯅꯕ ꯃꯔꯝ ꯑꯃꯗꯤ ꯃꯆꯥꯛꯁꯤꯡ꯫ ꯅꯨꯄꯥꯒꯤ ꯐꯤꯅꯨꯡꯒꯤ ꯀꯌꯥꯠꯇ ꯏꯒꯤ ꯏꯆꯦꯜ ꯅꯤꯡꯊꯤꯅ ꯌꯧꯗꯕ꯫ ꯍꯛꯁꯦꯜꯒꯤ ꯈꯨꯗꯣꯡꯆꯥꯗꯕ ꯀꯌꯥꯅ ꯅꯨꯄꯥꯒꯤ ꯐꯤꯅꯨꯡꯒꯤ ꯀꯌꯥꯠꯇ ꯏꯒꯤ ꯏꯆꯦꯜ ꯍꯟꯊꯍꯟꯕ ꯉꯝꯃꯤ꯫ ꯈꯨꯗꯝ ꯑꯣꯏꯅ, ꯑꯥꯔꯇꯔꯤꯁꯤꯡ ꯀꯟꯁꯤꯜꯂꯛꯄ, ꯍꯥꯔꯠ ꯗꯤꯖꯤꯖ, ꯕ꯭ꯂꯗ ꯁꯨꯒꯔ ꯋꯥꯡꯕ, ꯃꯩꯈꯨ ꯑꯃꯗꯤ ꯌꯨ ꯁꯤꯖꯤꯟꯅꯕ꯫ ꯏꯔꯦꯛꯁꯟ ꯇꯧꯔꯤꯉꯩꯗ ꯅꯨꯄꯥꯒꯤ ꯐꯤꯅꯨꯡꯒꯤ ꯀꯌꯥꯠꯅ ꯏ ꯐꯥꯖꯤꯟꯗꯨꯅ ꯊꯝꯕ ꯉꯝꯗꯕ꯫ ꯅꯨꯄꯥꯒꯤ ꯐꯤꯅꯨꯡꯒꯤ ꯀꯌꯥꯠꯇ ꯏ ꯂꯦꯡꯗꯅ ꯂꯩꯕ ꯑꯣꯏꯗ꯭ꯔꯒꯗꯤ ꯅꯨꯄꯥ ꯑꯗꯨ ꯏꯔꯦꯛꯁꯟ ꯇꯧꯍꯟꯗꯨꯅ ꯊꯝꯕ ꯉꯝꯂꯣꯏ꯫ ꯈꯨꯗꯣꯡꯆꯥꯗꯕ ꯑꯁꯤ ꯆꯍꯤ ꯇꯥꯡꯀꯛ ꯈꯨꯗꯤꯡꯃꯛꯇ ꯊꯦꯡꯅꯕ ꯌꯥꯏ꯫ ꯕ꯭ꯔꯦꯟ ꯅꯠꯇ꯭ꯔꯒ ꯁ꯭ꯄꯥꯏꯅꯦꯜ ꯀꯣꯔꯗꯇꯒꯤ ꯅꯔꯚ ꯁꯤꯒꯅꯦꯜꯁꯤꯡ ꯅꯨꯄꯥꯒꯤ ꯐꯤꯅꯨꯡ ꯀꯌꯥꯠꯇ ꯌꯧꯗꯕ꯫ ꯐꯤꯅꯨꯡꯒꯤ ꯀꯌꯥꯠꯀꯤ ꯑꯦꯔꯤꯌꯥꯗ ꯑꯀꯛꯅꯕ ꯂꯥꯏꯅꯥꯁꯤꯡ, ꯑꯁꯣꯛ ꯑꯄꯟ ꯅꯠꯇ꯭ꯔꯒ ꯁꯔꯖꯔꯤ ꯇꯧꯕꯅ ꯐꯤꯅꯨꯡꯒꯤ ꯀꯌꯥꯠꯀꯤ ꯅꯔꯚꯁꯤꯡ ꯁꯣꯛꯍꯟꯕ ꯌꯥꯏ꯫ ꯗꯥꯏꯕꯦꯇꯤꯁꯅ ꯐꯤꯅꯨꯡꯒꯤ ꯀꯌꯥꯠꯇ ꯁ꯭ꯃꯣꯜ ꯚꯦꯁꯦꯜ ꯗꯤꯖꯤꯖ ꯅꯠꯇ꯭ꯔꯒ ꯅꯔꯚ ꯗꯦꯃꯦꯖ ꯇꯧꯍꯟꯕ ꯌꯥꯏ꯫ ꯃꯇꯝ ꯈꯔ ꯁꯨꯒꯔ ꯂꯦꯚꯦꯜ ꯋꯥꯡꯂꯒ ꯂꯩꯕꯅ ꯐꯤꯅꯨꯡꯒꯤ ꯀꯌꯥꯠꯇ ꯏ ꯁꯄ꯭ꯂꯥꯏ ꯇꯧꯔꯤꯕ ꯌꯥꯎꯅ ꯕ꯭ꯂꯗ ꯚꯦꯁꯦꯜꯁꯤꯡ ꯑꯃꯗꯤ ꯅꯔꯚꯁꯤꯡ ꯃꯥꯡ ꯇꯥꯛꯍꯜꯂꯛꯄ ꯌꯥꯏ꯫ ꯑꯇꯣꯞꯄ ꯍꯛꯁꯦꯜꯒꯤ ꯈꯨꯗꯣꯡꯆꯥꯗꯕꯁꯤꯡ ꯂꯥꯌꯦꯡꯕꯗ ꯁꯤꯖꯤꯟꯅꯕ ꯗ꯭ꯔꯒꯁꯤꯡꯅꯁꯨ ꯏꯔꯦꯛꯁꯟꯗ ꯁꯣꯛꯍꯟꯕ ꯌꯥꯏ꯫ ꯄꯦꯁꯦꯟꯠꯁꯤꯡꯅ ꯗ꯭ꯔꯒ ꯁꯥꯏꯗ ꯏꯐꯦꯛꯠꯁꯤꯡꯒꯤ ꯃꯇꯥꯡꯗ ꯄ꯭ꯔꯥꯏꯃꯔꯤ ꯀꯦꯌꯔ ꯗꯣꯛꯇꯔꯒ ꯇꯥꯟꯅꯒꯗꯕꯅꯤ꯫ ꯏꯔꯦꯛꯇꯥꯏꯜ ꯗꯤꯁꯐꯪꯁꯟ ꯍꯥꯏꯕꯁꯤ ꯆꯍꯤ ꯃꯤꯌꯥꯏ ꯆꯜꯂꯕ ꯑꯃꯗꯤ ꯆꯍꯤ 40 ꯂꯥꯟꯈꯠꯂꯛꯄ ꯑꯃꯗꯤ ꯆꯍꯤ 70 ꯂꯥꯟꯈꯠꯂꯛꯄ ꯑꯍꯜ ꯑꯣꯏꯔꯤꯕ ꯃꯤꯑꯣꯏꯁꯤꯡꯗ ꯁꯣꯛꯍꯟꯕ ꯈ꯭ꯋꯥꯏꯗꯒꯤ ꯀꯃꯟ ꯑꯣꯏꯕ ꯀꯟꯗꯤꯁꯟꯅꯤ ꯍꯥꯏꯅꯩ꯫ ꯑꯗꯨꯕꯨ ꯀꯟꯗꯤꯁꯟ ꯑꯁꯤ ꯆꯍꯤ 30 ꯁꯨꯒꯗꯧꯔꯤꯕ ꯑꯃꯗꯤ 40 ꯁꯨꯒꯗꯧꯔꯤꯕ ꯅꯍꯥꯁꯤꯡꯗꯁꯨ ꯑꯦꯐꯦꯛꯠ ꯇꯧꯏ꯫ ꯏꯔꯦꯛꯇꯥꯏꯜ ꯗꯤꯁꯐꯪꯁꯟ ꯇꯧꯍꯟꯕꯗ ꯃꯇꯦꯡ ꯄꯥꯡꯁꯤꯟꯕ ꯐꯦꯛꯇꯔ ꯀꯌꯥ ꯆꯍꯤ ꯇꯥꯡꯀꯛ ꯈꯨꯗꯤꯡꯃꯛꯇ ꯍꯦꯛꯇ ꯊꯦꯡꯅꯕ ꯌꯥꯏ꯫ ꯐꯦꯛꯇꯔꯁꯤꯡ ꯑꯗꯨꯒꯤ ꯃꯅꯨꯡꯗ ꯐꯤꯖꯤꯀꯦꯜ ꯑꯃꯁꯨꯡ ꯏꯃꯣꯁꯅꯦꯜ ꯐꯦꯛꯇꯔꯁꯤꯡ ꯌꯥꯎꯔꯤ꯫ ꯑꯅꯤꯃꯛ ꯑꯁꯤ ꯁꯦꯛꯁꯨꯑꯦꯜ ꯑꯦꯛꯇꯤꯚꯤꯇꯤꯒꯤꯗꯃꯛꯇ ꯃꯔꯨ ꯑꯣꯏꯕ ꯉꯥꯛꯇꯅꯤ꯫ ꯐꯦꯛꯇꯔ ꯈꯔꯒꯤ ꯃꯅꯨꯡꯗ ꯑꯦꯟꯖꯥꯏꯇꯤ, ꯗꯤꯄ꯭ꯔꯦꯁꯟ ꯅꯠꯇ꯭ꯔꯒ ꯁꯦꯛꯁꯨꯑꯦꯜ ꯑꯦꯛꯇꯤꯚꯤꯇꯤꯒꯤ ꯃꯇꯥꯡꯗ ꯏꯀꯥꯏꯕ ꯅꯠꯇ꯭ꯔꯒ ꯃꯔꯥꯜ ꯂꯩꯕꯒꯨꯝ ꯐꯥꯎꯖꯕ, ꯁꯦꯛꯁ ꯅꯠꯇ꯭ꯔꯒ ꯑꯇꯣꯞꯄ ꯈꯨꯗꯣꯡꯆꯥꯗꯕꯁꯤꯡ, ꯈꯨꯗꯝ ꯑꯣꯏꯅ ꯔꯤꯂꯦꯁꯟꯁꯤꯞ ꯅꯠꯇ꯭ꯔꯒ ꯖꯣꯕ ꯁ꯭ꯇ꯭ꯔꯦꯁꯀ ꯃꯔꯤ ꯂꯩꯅꯅ ꯁ꯭ꯇ꯭ꯔꯦꯁ ꯌꯥꯝꯅ ꯃꯥꯌꯣꯛꯅꯕ, ꯃꯩꯈꯨ ꯁꯤꯖꯤꯟꯅꯕ, ꯌꯨ ꯀꯥ ꯍꯦꯟꯅ ꯊꯛꯄ, ꯗ꯭ꯔꯒ ꯁꯤꯖꯤꯟꯅꯕ, ꯍꯛꯆꯥꯡ ꯅꯣꯏꯕ ꯑꯃꯗꯤ ꯍꯛꯆꯥꯡ ꯂꯦꯡ ꯑꯣꯠꯄꯒꯤ ꯆꯥꯡ ꯋꯥꯠꯄ, ꯋꯥꯔꯛꯑꯥꯎꯠ ꯁꯄ꯭ꯂꯤꯃꯦꯟꯠꯁꯤꯡ, ꯇꯦꯁꯇꯣꯁꯇꯦꯔꯣꯟ ꯕꯨꯁꯇꯔꯁꯤꯡ ꯑꯁꯤꯅꯆꯤꯡꯕꯁꯤꯡ ꯌꯥꯎꯔꯤ꯫ ꯆꯍꯤ ꯇꯥꯡꯀꯛ ꯈꯨꯗꯤꯡꯃꯛꯀꯤ ꯑꯣꯏꯅ ꯁ꯭ꯇ꯭ꯔꯦꯁ ꯂꯦꯚꯦꯜ ꯍꯟꯊꯍꯟꯕ ꯑꯃꯗꯤ ꯍꯛꯆꯥꯡ ꯁꯥꯖꯦꯜꯁꯤꯡ ꯍꯦꯟꯅ ꯇꯣꯏꯅ ꯇꯧꯕꯒꯨꯝꯕ ꯑꯦꯗꯖꯁꯃꯦꯟꯠꯁꯤꯡ ꯇꯧꯕꯅ ꯏꯔꯦꯛꯇꯥꯏꯜ ꯄ꯭ꯔꯣꯕ꯭ꯂꯦꯝꯁꯤꯡ ꯐꯒꯠꯍꯟꯕꯗ ꯃꯇꯦꯡ ꯄꯥꯡꯕ ꯉꯝꯃꯤ ꯑꯃꯗꯤ ꯍꯛꯆꯥꯡꯁꯨ ꯐꯒꯠꯍꯜꯂꯤ꯫ ꯏꯔꯦꯛꯇꯥꯏꯜ ꯗꯤꯁꯐꯪꯁꯟꯁꯤꯡ ꯇꯧꯔꯛꯅꯕꯒꯤ ꯃꯔꯝ ꯑꯁꯤ ꯑꯁꯨꯛꯀꯤ ꯃꯇꯤꯛ ꯌꯥꯝꯈ꯭ꯔꯦ꯫ ꯃꯔꯝꯁꯤꯡ ꯑꯗꯨꯒꯤ ꯃꯅꯨꯡꯗ ꯁꯥꯏꯀꯣꯂꯣꯖꯤꯀꯦꯜ, ꯅ꯭ꯌꯨꯔꯣꯂꯣꯖꯤꯀꯦꯜ ꯑꯃꯗꯤ ꯄꯨꯟꯁꯤ ꯃꯔꯦꯜꯒ ꯃꯔꯤ ꯂꯩꯅꯕ ꯐꯦꯛꯇꯔꯁꯤꯡ ꯌꯥꯎꯕ ꯌꯥꯏ꯫ ꯏꯔꯦꯛꯇꯥꯏꯜ ꯗꯤꯁꯐꯪꯁꯟ ꯑꯁꯤ ꯍꯤꯗꯥꯛ ꯂꯥꯡꯊꯛ ꯈꯔꯒꯤ ꯁꯥꯏꯗ ꯏꯐꯦꯛ ꯑꯃ ꯑꯣꯏꯕꯁꯨ ꯌꯥꯏ꯫ ꯁ꯭ꯇ꯭ꯔꯦꯁ, ꯑꯦꯟꯖꯥꯏꯇꯤ, ꯅꯤꯡꯊꯤꯅ ꯇꯨꯝꯗꯕ, ꯍꯛꯆꯥꯡ ꯅꯣꯏꯕ, chronic kidney disease, blood pressure ꯋꯥꯡꯕ ꯑꯃꯗꯤ ꯄꯨꯟꯁꯤ ꯃꯔꯦꯜꯒꯤ ꯐꯦꯛꯇꯔꯁꯤꯡꯅ ꯆꯍꯤ ꯇꯥꯡꯀꯛ ꯈꯨꯗꯤꯡꯃꯛꯀꯤ ꯃꯤꯑꯣꯏꯁꯤꯡꯗ ꯏꯔꯦꯛꯇꯥꯏꯜ ꯗꯤꯁꯐꯪꯁꯟ ꯇꯧꯍꯟꯕꯗ ꯃꯇꯦꯡ ꯄꯥꯡꯁꯤꯟꯕ ꯉꯝꯃꯤ꯫ ꯑꯗꯨꯒ ꯐꯤꯖꯤꯀꯦꯜ ꯐꯦꯛꯇꯔꯁꯤꯡꯒꯤ ꯊꯧꯗꯥꯡ ꯑꯁꯤꯗꯤ ꯑꯅꯝꯕꯅ ꯆꯍꯤ ꯌꯥꯝꯂꯕ ꯃꯤꯑꯣꯏꯁꯤꯡꯗꯅ ꯍꯦꯟꯅ ꯊꯦꯡꯅꯕ ꯌꯥꯏ꯫ ꯅꯨꯄꯥꯁꯤꯡꯅ ꯊꯦꯡꯅꯕ ꯁꯦꯛꯁꯨꯑꯦꯜ ꯍꯦꯜꯊꯀ ꯃꯔꯤ ꯂꯩꯅꯕ ꯈꯨꯗꯣꯡꯆꯥꯗꯕꯁꯤꯡ ꯑꯃꯗꯤ ꯐꯍꯟꯅꯕꯒꯤꯗꯃꯛ ꯇꯧꯒꯗꯕꯁꯤꯡꯗꯤ, ꯑꯍꯥꯟꯕꯗ, ꯏꯔꯦꯛꯇꯥꯏꯜ ꯗꯤꯁꯐꯪꯁꯟ꯫ ꯀꯅꯥꯒꯨꯝꯕ ꯃꯤꯑꯣꯏ ꯑꯃꯅ ꯌꯨꯝꯕꯥꯟ ꯃꯔꯤ ꯊꯝꯅꯕ ꯌꯥꯕꯒꯤ ꯆꯥꯡ ꯌꯧꯅ ꯏꯔꯦꯛꯁꯟ ꯇꯧꯍꯟꯕ ꯉꯝꯗ꯭ꯔꯕ ꯅꯠꯇ꯭ꯔꯒ ꯏꯔꯦꯛꯁꯟ ꯃꯦꯟꯇꯦꯟ ꯇꯧꯕ ꯉꯝꯗ꯭ꯔꯒꯗꯤ ꯃꯤꯑꯣꯏ ꯑꯗꯨ ꯏꯔꯦꯛꯇꯥꯏꯜ ꯗꯤꯁꯐꯪꯁꯟ ꯅꯥꯔꯝꯕ ꯌꯥꯏ꯫ ꯏꯔꯦꯛꯇꯥꯏꯜ ꯗꯤꯁꯐꯪꯁꯟ ꯍꯥꯏꯕꯁꯤ ꯄꯦꯅꯤꯁꯅ ꯏꯔꯦꯛꯁꯟ ꯇꯧꯕ ꯉꯝꯅꯕ ꯆꯥꯡ ꯌꯧꯅ ꯏꯒꯤ ꯏꯆꯦꯜ ꯃꯇꯤꯛ ꯆꯥꯅ ꯐꯪꯗ꯭ꯔꯕ ꯃꯇꯝꯗ ꯑꯣꯏꯔꯛꯄ ꯃꯔꯝꯅ, ꯃꯁꯤ ꯐꯤꯖꯤꯀꯦꯜ ꯀꯟꯗꯤꯁꯟꯁꯤꯡ, ꯈꯨꯗꯝ ꯑꯣꯏꯅ vascular disease, thyroid imbalance, diabetes ꯑꯃꯗꯤ ꯍꯥꯏꯄꯔꯇꯦꯟꯁꯟꯒ ꯃꯔꯤ ꯂꯩꯅꯔꯝꯕ ꯌꯥꯏ꯫ ꯃꯁꯤ ꯁꯥꯏꯀꯣꯂꯣꯖꯤꯀꯦꯜ ꯀꯟꯗꯤꯁꯟꯁꯤꯡ, ꯈꯨꯗꯝ ꯑꯣꯏꯅ ꯑꯦꯟꯖꯥꯏꯇꯤ, ꯁ꯭ꯇ꯭ꯔꯦꯁ ꯑꯃꯗꯤ ꯗꯤꯄ꯭ꯔꯦꯁꯟꯒꯨꯝꯕꯅꯁꯨ ꯊꯣꯛꯍꯟꯕ ꯌꯥꯏ꯫ ꯏꯔꯦꯛꯇꯥꯏꯜ ꯗꯤꯁꯐꯪꯁꯟ ꯑꯣꯏꯕ ꯃꯤꯑꯣꯏꯁꯤꯡꯅ ꯇꯧꯒꯗꯕꯗꯤ ꯇꯦꯁ ꯇꯧꯗꯨꯅ ꯀꯔꯤꯅ ꯊꯣꯛꯍꯜꯂꯤꯕꯅꯣ ꯍꯥꯏꯕꯗꯨ ꯈꯪꯗꯣꯛꯅꯕ ꯗꯣꯛꯇꯔꯗ ꯇꯥꯟꯅꯒꯗꯕꯅꯤ꯫ ꯑꯣꯔꯦꯜ ꯃꯦꯗꯤꯁꯤꯟꯁꯤꯡꯅ ꯐꯥꯎꯕ ꯏꯔꯦꯛꯇꯥꯏꯜ ꯗꯤꯁꯐꯪꯁꯟꯁꯤꯡ ꯐꯍꯟꯅꯕ ꯏꯐꯦꯛꯇꯤꯚ ꯑꯣꯏꯕ ꯂꯥꯌꯦꯡ ꯃꯈꯜ ꯀꯌꯥ ꯂꯩ꯫ ꯑꯅꯤꯁꯨꯕꯗ, ꯄ꯭ꯔꯤꯃꯦꯆꯨꯔ ꯏꯖꯦꯀꯨꯂꯦꯁꯟ꯫ ꯁꯦꯛꯁꯨꯑꯦꯜ ꯑꯦꯛꯇꯤꯚꯤꯇꯤ ꯍꯧꯗ꯭ꯔꯤꯉꯩꯗ ꯅꯠꯇ꯭ꯔꯒ ꯍꯦꯛ ꯍꯧꯕꯒ ꯏꯖꯦꯀꯨꯂꯦꯠ ꯇꯧꯔꯒꯗꯤ ꯄ꯭ꯔꯤꯃꯦꯆꯨꯔ ꯏꯖꯦꯀꯨꯂꯦꯁꯟꯒꯤ ꯈꯨꯗꯣꯡꯆꯥꯗꯕ ꯂꯩꯔꯝꯕ ꯌꯥꯏ꯫ ꯃꯁꯤ ꯌꯨꯝꯕꯥꯟ ꯃꯔꯤ ꯊꯝꯅꯕꯒꯤ ꯂꯝꯕꯤꯗ ꯈꯣꯡꯗꯥꯕ ꯍꯧꯔꯛꯄꯗ ꯉꯥꯏꯔꯤꯕ ꯅꯍꯥ ꯑꯣꯏꯔꯤꯕ ꯅꯨꯄꯥꯁꯤꯡꯗ ꯈ꯭ꯋꯥꯏꯗꯒꯤ ꯍꯦꯟꯅ ꯅꯨꯡꯉꯥꯏꯇꯕ ꯈꯨꯗꯣꯡꯆꯥꯗꯕ ꯑꯃ ꯑꯣꯏꯔꯒꯁꯨ, ꯃꯁꯤ ꯆꯍꯤ ꯀꯥꯡꯂꯨꯞ ꯈꯨꯗꯤꯡꯃꯛꯀꯤ ꯅꯨꯄꯥꯁꯤꯡꯗ ꯊꯣꯛꯄ ꯌꯥꯏ꯫ ꯄ꯭ꯔꯤꯃꯦꯆꯨꯔ ꯏꯖꯦꯀꯨꯂꯦꯁꯟ ꯂꯩꯕ ꯃꯤꯑꯣꯏꯁꯤꯡꯅ ꯇꯧꯒꯗꯕꯗꯤ, ꯄ꯭ꯔꯤꯃꯦꯆꯨꯔ ꯏꯖꯦꯀꯨꯂꯦꯁꯟ ꯑꯁꯤ ꯅꯨꯄꯥ ꯑꯌꯥꯝꯕꯅ ꯍꯤꯗꯥꯛ ꯂꯥꯡꯊꯛ ꯅꯠꯇ꯭ꯔꯒ ꯑꯅꯥ ꯂꯥꯌꯦꯡꯒꯤ ꯃꯇꯦꯡ ꯌꯥꯎꯗꯅ ꯃꯁꯥꯅ ꯀꯟꯇ꯭ꯔꯣꯜ ꯇꯧꯕ ꯉꯝꯃꯤ꯫ ꯁꯦꯛꯁ ꯊꯦꯔꯥꯄꯤꯁ ꯑꯃꯒ ꯇꯥꯟꯅꯕꯅ ꯄ꯭ꯔꯣꯁꯦꯁ ꯑꯗꯨꯕꯨ ꯂꯥꯏꯊꯣꯛꯍꯟꯕꯗ ꯃꯇꯦꯡ ꯄꯥꯡꯕ ꯉꯝꯒꯅꯤ꯫ ꯑꯍꯨꯝꯁꯨꯕꯗ, ꯗꯤꯂꯦꯗ ꯏꯖꯦꯀꯨꯂꯦꯁꯟ꯫ ꯗꯤꯂꯦꯗ ꯏꯖꯦꯀꯨꯂꯦꯁꯟ ꯍꯥꯏꯕꯁꯤ ꯌꯨꯝꯕꯥꯟ ꯃꯔꯤ ꯊꯝꯅꯔꯤꯉꯩ ꯃꯅꯨꯡꯗ ꯀ꯭ꯂꯥꯏꯃꯦꯛꯁ ꯌꯧꯕ ꯉꯝꯗꯕ ꯃꯇꯝꯗ ꯇꯧꯏ꯫ ꯃꯁꯤ ꯅꯔꯚꯁꯇ ꯁꯣꯛꯄ ꯅꯠꯇ꯭ꯔꯒ ꯊꯥꯏꯔꯣꯏꯗꯀꯤ ꯑꯅꯥꯕꯅ ꯊꯣꯛꯍꯟꯕ ꯌꯥꯏ꯫ ꯗꯤꯂꯦꯗ ꯏꯖꯦꯀꯨꯂꯦꯁꯟꯒꯤ ꯂꯥꯌꯦꯡꯕ ꯑꯁꯤ ꯃꯗꯨꯕꯨ ꯊꯣꯛꯍꯜꯂꯤꯕ ꯃꯔꯝ ꯑꯗꯨꯒꯤ ꯃꯈꯥ ꯄꯣꯜꯂꯤ꯫ ꯁꯦꯛꯁ ꯊꯦꯔꯥꯄꯤꯁ ꯑꯃꯒ ꯇꯥꯟꯅꯕꯅ ꯀꯦꯁ ꯀꯌꯥꯃꯨꯛ ꯐꯍꯟꯕ ꯉꯝꯃꯤ꯫ ꯃꯔꯤꯁꯨꯕꯗ, ꯇꯦꯁꯇꯣꯁꯇꯦꯔꯣꯟ ꯅꯦꯝꯕ꯫ ꯇꯦꯁꯇꯣꯁꯇꯦꯔꯣꯟ ꯂꯦꯚꯦꯜ ꯑꯁꯤ ꯆꯍꯤ 18 ꯁꯨꯔꯛꯄ ꯃꯇꯝꯗ ꯈ꯭ꯋꯥꯏꯗꯒꯤ ꯋꯥꯡꯏ꯫ ꯑꯗꯨꯒ ꯆꯍꯤ ꯌꯥꯝꯁꯤꯜꯂꯛꯄꯒ ꯂꯣꯏꯅꯅ ꯑꯁꯨꯝ ꯇꯥꯊꯕ ꯍꯧꯔꯛꯏ꯫ ꯃꯍꯧꯁꯥꯒꯤ ꯑꯣꯏꯅ ꯃꯇꯝꯒꯤ ꯃꯇꯨꯡ ꯏꯟꯅ ꯑꯁꯨꯝ ꯍꯟꯊꯖꯔꯛꯂꯒꯁꯨ, ꯅꯨꯄꯥ ꯑꯌꯥꯝꯕꯗ ꯄꯨꯟꯁꯤ ꯆꯨꯞꯄꯒꯤ ꯑꯣꯏꯅ ꯁꯦꯛꯁꯨꯑꯦꯜ ꯄ꯭ꯔꯣꯕ꯭ꯂꯦꯝꯁꯤꯡ ꯊꯣꯛꯍꯟꯗꯅꯕ ꯆꯥꯡ ꯌꯧꯅ ꯇꯦꯁꯇꯣꯁꯇꯦꯔꯣꯟ ꯃꯇꯤꯛ ꯆꯥꯅ ꯄꯨꯊꯣꯛꯏ꯫ ꯑꯄꯥꯝꯕ ꯋꯥꯠꯄ, ꯋꯥꯈꯜ ꯍꯟꯊꯕ ꯑꯃꯗꯤ ꯏꯁꯥꯒꯤ ꯇꯦꯁꯇꯣꯁꯇꯦꯔꯣꯟ ꯂꯦꯚꯦꯜꯒꯤꯗꯃꯛ ꯅꯨꯡꯅꯥꯡꯕ ꯐꯥꯎꯔꯕꯗꯤ, ꯂꯦꯚꯦꯜ ꯅꯦꯝꯕꯔꯥ ꯍꯥꯏꯕꯗꯨ ꯑꯆꯝꯕ ꯕ꯭ꯂꯗ ꯇꯦꯁ ꯑꯃꯅ ꯈꯪꯕ ꯉꯝꯒꯅꯤ꯫ ꯃꯉꯥꯁꯨꯕꯗ, ꯌꯨꯝꯕꯥꯟ ꯃꯔꯤ ꯊꯝꯅꯤꯡꯕꯒꯤ ꯑꯄꯥꯝꯕ ꯌꯥꯝꯅ ꯄꯣꯛꯇꯕ꯫ ꯅꯨꯄꯥ ꯑꯌꯥꯝꯕꯅ ꯃꯁꯤꯒꯤ ꯃꯔꯝꯗ ꯈꯟꯅꯕ ꯄꯥꯝꯗ꯭ꯔꯒꯁꯨ, ꯌꯨꯝꯕꯥꯟ ꯃꯔꯤ ꯊꯝꯅꯤꯡꯕꯒꯤ ꯑꯄꯥꯝꯕ ꯄꯣꯛꯄꯒꯤ ꯆꯥꯡ ꯅꯦꯝꯕ ꯍꯥꯏꯕꯁꯤ ꯇꯣꯏꯅ ꯊꯦꯡꯅꯕ ꯊꯧꯑꯣꯡ ꯑꯃꯅꯤ꯫ ꯑꯄꯥꯝꯕ ꯋꯥꯠꯂꯛꯂꯤꯕ ꯑꯁꯤ ꯑꯀꯤꯕ, ꯑꯦꯟꯖꯥꯏꯇꯤ ꯅꯠꯇ꯭ꯔꯒ ꯁ꯭ꯇ꯭ꯔꯦꯁꯀ ꯃꯔꯤ ꯂꯩꯅꯕ ꯑꯇꯣꯞꯄ ꯁꯦꯛꯁꯨꯑꯦꯜ ꯏꯁꯨ ꯑꯃꯗꯒꯤ ꯑꯣꯏꯔꯛꯄ ꯑꯣꯏꯔꯝꯕꯁꯨ ꯌꯥꯏ꯫ ꯃꯁꯤ ꯃꯔꯤ ꯐꯠꯇꯕ ꯅꯠꯇ꯭ꯔꯒ ꯑꯇꯣꯞꯄ ꯁꯥꯏꯀꯣꯂꯣꯖꯤꯀꯦꯜ ꯏꯁꯨꯁꯤꯡꯒꯁꯨ ꯃꯔꯤ ꯂꯩꯅꯕ ꯌꯥꯏ꯫ ꯍꯛꯆꯥꯡꯒꯤ ꯑꯅꯥꯕꯁꯤꯡ, ꯈꯨꯗꯝ ꯑꯣꯏꯅ ꯗꯥꯏꯕꯦꯇꯤꯁ, ꯀꯤꯗꯅꯤ ꯗꯤꯖꯤꯖ ꯑꯃꯗꯤ ꯗꯤꯄ꯭ꯔꯦꯁꯟꯅꯆꯤꯡꯕꯁꯤꯡꯁꯨ ꯈꯨꯗꯣꯡꯆꯥꯗꯕ ꯑꯁꯤ ꯑꯣꯏꯍꯜꯂꯛꯄꯗ ꯃꯇꯦꯡ ꯄꯥꯡꯁꯤꯜꯂꯝꯕ ꯌꯥꯏ꯫ ꯗꯣꯛꯇꯔ ꯇꯥꯟꯅꯗꯨꯅ ꯍꯤꯗꯥꯛ ꯂꯥꯡꯊꯛ ꯆꯥꯕ ꯑꯃꯗꯤ ꯃꯄꯥꯡ ꯑꯣꯏꯔꯤꯕ ꯃꯤꯑꯣꯏ ꯑꯗꯨꯒ ꯄꯥꯎ ꯐꯥꯎꯗꯣꯛꯅꯕꯅ ꯈꯨꯗꯣꯡꯆꯥꯗꯕ ꯑꯁꯤ ꯐꯒꯠꯍꯟꯕꯗ ꯃꯇꯦꯡ ꯄꯥꯡꯕ ꯉꯝꯒꯅꯤ꯫ ꯑꯣꯛꯁꯤꯖꯦꯟ ꯋꯥꯠꯄꯅ ꯎꯔꯤꯡ ꯊꯨꯡꯍꯜꯂꯤ꯫ ꯑꯣꯛꯁꯤꯖꯦꯟ ꯃꯔꯥꯡ ꯀꯥꯏꯅ ꯐꯪꯗ꯭ꯔꯕꯗꯤ ꯍꯛꯆꯥꯡꯒꯤ ꯇꯣꯉꯥꯟ ꯇꯣꯉꯥꯟꯕ ꯀꯌꯥꯠꯁꯤꯡ, ꯃꯔꯨ ꯑꯣꯏꯅ ꯂꯪꯁꯇ ꯑꯀꯥꯏꯕ ꯊꯣꯛꯍꯟꯗꯨꯅ ꯍꯛꯁꯦꯜꯒꯤ ꯑꯣꯏꯕ ꯈꯨꯗꯣꯡꯆꯥꯗꯕ ꯀꯌꯥꯃꯔꯨꯝ ꯃꯥꯌꯣꯛꯅꯩ꯫ ꯑꯗꯨꯕꯨ ꯍꯟꯗꯛꯇ ꯄꯨꯊꯣꯛꯈꯤꯕ ꯁ꯭ꯇꯗꯤ ꯑꯃꯗꯒꯤ ꯑꯣꯛꯁꯤꯖꯦꯟ ꯋꯥꯠꯄꯅ ꯎꯔꯤꯡ ꯊꯨꯡꯍꯜꯂꯤ ꯍꯥꯏꯕ ꯈꯪꯂꯦ꯫ ꯌꯨꯅꯥꯏꯇꯦꯗ ꯁ꯭ꯇꯦꯠꯀꯤ ꯁꯦꯟ ꯗꯤꯒꯣꯗ ꯂꯩꯕ ꯌꯨꯅꯤꯚꯔꯁꯤꯇꯤ ꯑꯣꯐ ꯀꯥꯂꯤꯐꯣꯔꯅꯤꯌꯥꯒꯤ ꯔꯤꯁꯔꯆꯔꯁꯤꯡꯅ ꯆꯠꯊꯈꯤꯕ ꯁ꯭ꯇꯗꯤ ꯑꯃꯒꯤ ꯔꯤꯄꯣꯔꯠꯅ ꯍꯥꯏ, ꯑꯁꯦꯡꯕ ꯅꯨꯡꯁꯤꯠ ꯃꯔꯥꯡ ꯀꯥꯏꯅ ꯐꯪꯗ꯭ꯔꯕꯗꯤ ꯇꯨꯈꯣꯡ ꯑꯃꯁꯨꯡ ꯁ꯭ꯀꯤꯟ ꯁꯦꯜꯁꯤꯡꯗ ꯄꯛꯇꯨꯅ ꯂꯩꯕ ꯄ꯭ꯔꯣꯄꯤꯑꯣꯅꯤꯕꯦꯛꯇꯦꯔꯤꯌꯝ ꯑꯦꯛꯅꯤꯁꯅ ꯊꯥꯎꯔꯦꯛ ꯄꯨꯝꯅꯃꯛ ꯐꯦꯇꯤ ꯑꯦꯁꯤꯗ ꯑꯣꯟꯊꯣꯛꯇꯨꯅ ꯎꯔꯤꯡ ꯊꯨꯡꯍꯜꯂꯤ꯫ ꯅꯨꯡꯁꯤꯠ ꯅꯨꯡꯁꯥ ꯁꯦꯡꯗꯕ ꯃꯐꯝꯗ ꯂꯩꯕ ꯃꯤꯑꯣꯏꯁꯤꯡ ꯎꯔꯤꯡ ꯊꯨꯡꯂꯛꯄꯒ ꯂꯣꯏꯅꯅ ꯑꯇꯩ ꯑꯇꯣꯞꯄ ꯎꯟꯁꯥꯒꯤ ꯈꯨꯗꯣꯡꯆꯥꯗꯕ ꯀꯌꯥꯃꯔꯨꯝ ꯃꯥꯌꯣꯛꯅꯔꯛꯄ ꯌꯥꯕꯒꯤ ꯔꯤꯁꯛ ꯋꯥꯡꯅ ꯂꯩ ꯍꯥꯏꯅ ꯌꯨꯅꯤꯚꯔꯁꯤꯇꯤ ꯑꯣꯐ ꯀꯥꯂꯤꯐꯣꯔꯅꯤꯌꯥ ꯁꯦꯟ ꯗꯤꯒꯣꯒꯤ ꯔꯤꯆꯥꯔꯗ ꯒꯦꯂꯣꯅ ꯐꯣꯡꯗꯣꯛꯈꯤ꯫ ꯑꯃꯔꯣꯝꯗ, ꯀꯤꯡꯁ ꯀꯣꯂꯦꯖ ꯂꯟꯗꯟꯒꯤ ꯔꯤꯁꯔꯆꯔꯁꯤꯡꯅ ꯆꯠꯊꯈꯤꯕ ꯁ꯭ꯇꯗꯤ ꯑꯃꯒꯤ ꯔꯤꯄꯣꯔꯠꯅ ꯍꯥꯏꯈ꯭ꯔꯦ ꯃꯗꯨꯗꯤ ꯎꯔꯤꯡ ꯊꯨꯡꯕ ꯃꯤꯑꯣꯏꯁꯤꯡꯒꯤ ꯎꯟꯁꯥ ꯈꯨꯏꯒꯟꯗꯦ ꯑꯃꯁꯨꯡ ꯊꯨꯅ ꯑꯍꯜ ꯑꯣꯏꯁꯤꯟꯍꯟꯗꯦ꯫ ꯑꯅꯧꯕ ꯁ꯭ꯇꯗꯤꯒꯤ ꯔꯤꯄꯣꯔꯠ ꯑꯁꯤ ꯎꯔꯤꯡ ꯊꯨꯡꯕꯗꯒꯤ ꯊꯋꯥꯏ ꯅꯨꯡꯉꯥꯏꯇꯅ ꯂꯩꯔꯤꯕ ꯂꯩꯁꯥꯕꯤ ꯃꯆꯥꯁꯤꯡꯒꯤꯗꯃꯛꯇꯗꯤ ꯅꯨꯡꯉꯥꯏꯔꯕ ꯄꯥꯝꯕꯩ ꯑꯃꯅꯤ꯫ ꯎꯔꯤꯡ ꯊꯨꯡꯂꯝꯕꯗꯒꯤ ꯐꯔꯛꯂꯕ ꯃꯤꯑꯣꯏꯁꯤꯡꯒꯤ ꯋꯥꯏꯠ ꯕ꯭ꯂꯗ ꯁꯦꯜꯗ ꯇꯦꯂꯣꯃꯦꯔꯤꯁ ꯌꯥꯝꯅ ꯌꯥꯎꯕ ꯃꯔꯝꯅ ꯍꯛꯆꯥꯡꯒꯤ ꯁꯦꯜꯁꯤꯡ ꯃꯇꯝ ꯀꯨꯏꯅ ꯄꯨꯟꯁꯤꯗꯨꯅ ꯂꯩ ꯍꯥꯏꯕ ꯔꯤꯁꯔꯆꯔꯁꯤꯡꯅ ꯈꯪꯕ ꯉꯝꯂꯛꯈꯤ꯫ ꯁ꯭ꯇꯗꯤ ꯑꯗꯨꯕꯨ ꯂꯨꯆꯤꯡꯈꯤꯕ ꯀꯤꯡꯁ ꯀꯣꯂꯦꯖ ꯂꯟꯗꯟꯒꯤ ꯗꯔꯃꯥꯇꯣꯂꯣꯖꯤꯒꯤ ꯁꯥꯏꯃꯟ ꯔꯤꯕꯦꯔꯣꯅ ꯍꯥꯏꯈꯤ ꯃꯗꯨꯗꯤ ꯀꯅꯥꯒꯨꯝꯕꯅ ꯎꯔꯤꯡ ꯊꯨꯡꯂꯦ ꯍꯥꯏꯅ ꯊꯋꯥꯏ ꯅꯨꯡꯉꯥꯏꯇꯕ ꯐꯥꯎꯔꯝꯕ ꯌꯥꯏ꯫ ꯑꯗꯨꯕꯨ ꯎꯔꯤꯡ ꯊꯨꯡꯕ ꯃꯤꯑꯣꯏ ꯈꯨꯗꯤꯡꯃꯛ ꯊꯨꯅ ꯑꯍꯜ ꯑꯣꯏꯗꯦ ꯍꯥꯏꯕ ꯊꯤꯖꯤꯟꯕꯗꯒꯤ ꯈꯪꯕ ꯉꯝꯂꯦ꯫ ꯑꯗꯨꯝ ꯑꯣꯏꯅꯃꯛ, ꯎꯔꯤꯡ ꯊꯨꯡꯕꯒꯤ ꯅꯨꯡꯉꯥꯏꯇꯕ ꯑꯋꯥꯕ ꯋꯥꯈꯜ ꯀꯣꯛꯍꯟꯒꯦ ꯍꯥꯏꯔꯕꯗꯤ ꯌꯨꯝꯊꯣꯡ ꯈꯨꯗꯤꯡꯃꯛꯇ ꯏꯔꯥꯏ ꯂꯥꯏꯅ ꯐꯪꯂꯤꯕ ꯖꯤꯔꯥ ꯁꯤꯖꯤꯟꯅꯕ ꯌꯥꯏ꯫ ꯑꯦꯟꯇꯤ ꯏꯟꯐ꯭ꯂꯦꯃꯦꯇꯔꯤ, ꯑꯦꯟꯇꯤ ꯐꯪꯒꯦꯜ ꯑꯃꯁꯨꯡ ꯑꯦꯟꯇꯤ ꯕꯦꯛꯇꯦꯔꯤꯌꯦꯜꯒꯤ ꯃꯒꯨꯟ ꯆꯦꯟꯕ ꯖꯤꯔꯥꯅ ꯂꯣꯛ ꯊꯨꯡꯕ ꯑꯃꯗꯤ ꯑꯁꯃꯥꯗꯒꯤ ꯉꯥꯛꯊꯣꯛꯄꯒ ꯂꯣꯏꯅꯅ ꯎꯔꯤꯡꯁꯨ ꯐꯍꯜꯂꯤ꯫ ꯖꯤꯔꯥ ꯈꯔ ꯏꯁꯤꯡꯗ ꯐꯨꯠꯂꯒ ꯃꯍꯤ ꯑꯗꯨ ꯇꯩꯔꯕꯗꯤ ꯎꯔꯤꯡ ꯊꯨꯡꯕ ꯐꯩ꯫ ꯎꯔꯤꯡ ꯊꯨꯡꯍꯟꯗꯅꯕꯒꯤ ꯃꯇꯥꯡꯗ ꯂꯧꯈꯠꯄ ꯌꯥꯕ ꯈ꯭ꯋꯥꯏꯗꯒꯤ ꯃꯔꯨꯑꯣꯏꯕ ꯊꯧꯔꯥꯡꯗꯤ ꯃꯥꯏ ꯑꯃꯁꯨꯡ ꯍꯛꯆꯥꯡꯒꯤ ꯑꯇꯩ ꯃꯐꯝꯁꯤꯡꯗ ꯊꯣꯔꯛꯄ ꯍꯨꯃꯥꯡ ꯁꯦꯡꯅ ꯇꯩꯊꯣꯛꯄꯒ ꯂꯣꯏꯅꯅ ꯏꯁꯤꯡ ꯃꯔꯥꯡ ꯀꯥꯏꯅ ꯊꯛꯄ ꯑꯃꯁꯨꯡ ꯑꯌꯥꯝꯕ ꯃꯇꯝꯗ ꯐꯝꯖꯤꯟꯗꯨꯅ ꯂꯩꯇꯕ ꯍꯥꯏꯕꯁꯤꯅꯤ꯫ ꯅ꯭ꯌꯨ ꯗꯦꯜꯂꯤꯒꯤ ꯑꯒꯔꯋꯥꯜ ꯍꯣꯃꯤꯌꯣ ꯀ꯭ꯂꯤꯅꯤꯛꯀꯤ ꯄꯪꯀꯖ ꯑꯒꯔꯋꯥꯜꯒꯤ ꯔꯤꯀꯃꯦꯟꯗꯦꯁꯟ ꯃꯇꯨꯡ ꯏꯟꯅ, ꯎꯔꯤꯡ ꯊꯨꯡꯍꯟꯗꯅꯕꯒꯤꯗꯃꯛ ꯆꯥꯕ ꯊꯛꯄꯁꯨ ꯌꯥꯝꯅ ꯆꯦꯛꯁꯤꯟꯕ ꯃꯊꯧ ꯇꯥꯏ ꯍꯥꯏꯔꯤ꯫ ꯊꯥꯎ ꯑꯃꯁꯨꯡ ꯐꯦꯠꯀꯤ ꯁꯔꯨꯛ ꯌꯥꯝꯅ ꯌꯥꯎꯕ ꯆꯤꯟꯖꯥꯛ ꯀꯥ ꯍꯦꯟꯅ ꯆꯥꯔꯣꯏꯗꯕꯅꯤ ꯑꯃꯁꯨꯡ ꯁꯣꯗꯥ ꯅꯠꯇ꯭ꯔꯒ ꯆꯤꯅꯤ ꯌꯥꯎꯕ ꯁꯣꯐ ꯗ꯭ꯔꯤꯡꯛ ꯊꯛꯂꯣꯏꯗꯕꯅꯤ꯫ ꯑꯋꯥꯕ ꯋꯥꯈꯜ ꯈꯟꯕ, ꯄꯨꯛꯅꯤꯡ ꯋꯥꯈꯜ ꯂꯥꯡꯇꯛꯅꯕ ꯑꯃꯁꯨꯡ ꯁ꯭ꯇ꯭ꯔꯦꯁꯅ ꯎꯔꯤꯡ ꯊꯨꯡꯍꯜꯂꯤ꯫ ꯌꯥꯔꯤꯕ ꯃꯈꯩ ꯅꯨꯡꯉꯥꯏꯕ ꯋꯥꯈꯜ ꯈꯟꯅꯕ ꯍꯣꯠꯅꯒꯗꯕꯅꯤ꯫ ꯏꯁꯥ ꯏꯁꯥꯒꯤ ꯎꯟꯁꯥꯗ ꯆꯥꯟꯅꯗꯕ ꯑꯃꯁꯨꯡ ꯑꯍꯣꯡꯕ ꯀꯣꯁꯃꯦꯇꯤꯛ ꯁꯤꯖꯤꯟꯅꯕꯅ ꯇꯨꯈꯣꯡ ꯐꯨꯟꯖꯤꯜꯂꯛꯄꯗꯒꯤ ꯎꯔꯤꯡ ꯊꯨꯡꯍꯜꯂꯛꯄ ꯌꯥꯏ꯫ ꯃꯔꯝ ꯑꯗꯨꯅ ꯏꯁꯥꯒꯤ ꯎꯟꯁꯥꯒ ꯆꯥꯟꯅꯕ ꯑꯃꯁꯨꯡ ꯃꯒꯨꯟ ꯂꯩꯕ ꯀꯣꯁꯃꯦꯇꯤꯛ ꯈꯛꯇꯃꯛ ꯁꯤꯖꯤꯟꯅꯒꯗꯕꯅꯤ꯫ ꯀꯥꯂꯦꯟ ꯊꯥꯒꯤ ꯁꯥꯔꯕ ꯃꯇꯝꯗ ꯍꯨꯃꯥꯡ ꯃꯔꯥꯡ ꯀꯥꯏꯅ ꯊꯣꯛꯂꯛꯏ꯫ ꯍꯨꯃꯥꯡ ꯊꯣꯛꯂꯛꯄꯅ ꯇꯨꯈꯣꯡ ꯄꯨꯝꯅꯃꯛ ꯁꯦꯡꯗꯣꯛꯂꯤꯕꯅꯤ꯫ ꯑꯗꯨꯕꯨ ꯊꯣꯔꯛꯂꯤꯕ ꯍꯨꯃꯥꯡ ꯑꯗꯨ ꯆꯥꯡ ꯅꯥꯏꯅ ꯇꯩꯊꯣꯛꯄ ꯃꯊꯧ ꯇꯥꯏ꯫ ꯍꯨꯃꯥꯡꯗ ꯐꯠꯇꯕ ꯇꯣꯛꯁꯤꯟ ꯀꯌꯥꯃꯔꯨꯝ ꯌꯥꯎꯏ꯫ ꯃꯔꯝ ꯑꯗꯨꯅ ꯑꯌꯥꯝꯕ ꯃꯇꯝꯗ ꯔꯨꯃꯥꯜ ꯅꯠꯇ꯭ꯔꯒ ꯇꯥꯋꯦꯜ ꯑꯃ ꯄꯥꯏꯔꯒ ꯍꯛꯆꯥꯡꯗ ꯊꯣꯔꯛꯄ ꯍꯨꯃꯥꯡ ꯄꯨꯝꯅꯃꯛ ꯁꯦꯡꯅ ꯇꯩꯊꯣꯛꯄ ꯃꯊꯧ ꯇꯥꯏ꯫ ꯌꯥꯔꯤꯕ ꯃꯈꯩ ꯃꯥꯏ ꯃꯣꯠꯍꯟꯗꯅꯕ ꯍꯣꯠꯅꯒꯗꯕꯅꯤ꯫ ꯑꯐꯕ ꯃꯈꯜꯒꯤ ꯀ꯭ꯂꯤꯟꯖꯔ ꯑꯃ ꯁꯤꯖꯤꯟꯅꯔꯒ ꯑꯌꯨꯛ ꯅꯨꯃꯤꯗꯥꯡꯒꯤ ꯆꯥꯡ ꯅꯥꯏꯅ ꯃꯥꯏ ꯇꯥꯊꯣꯛꯄ ꯃꯊꯧ ꯇꯥꯏ꯫ ꯅꯨꯃꯤꯠ ꯈꯨꯗꯤꯡꯒꯤ ꯑꯁꯪꯕ ꯃꯅꯥ ꯃꯁꯤꯡ ꯑꯃꯁꯨꯡ ꯎꯍꯩ ꯋꯥꯍꯩ ꯃꯔꯥꯡ ꯀꯥꯏꯅ ꯆꯥꯒꯗꯕꯅꯤ꯫ ꯑꯦꯟꯇꯤꯑꯣꯛꯁꯤꯗꯦꯟꯠ, ꯚꯤꯇꯥꯃꯤꯟ ꯑꯃꯁꯨꯡ ꯅ꯭ꯌꯨꯇ꯭ꯔꯤꯌꯦꯟꯠꯁꯤꯡ ꯃꯔꯥꯡ ꯀꯥꯏꯅ ꯌꯥꯎꯕ ꯃꯅꯥ ꯃꯁꯤꯡ ꯑꯃꯗꯤ ꯎꯍꯩ ꯋꯥꯍꯩꯅ ꯍꯛꯆꯥꯡ ꯐꯍꯟꯕꯒꯤ ꯃꯊꯛꯇ ꯎꯔꯤꯡꯁꯨ ꯊꯨꯡꯍꯟꯗꯦ꯫ ꯅꯨꯃꯤꯠ ꯈꯨꯗꯤꯡꯒꯤ ꯏꯁꯤꯡ ꯃꯔꯥꯡ ꯀꯥꯏꯅ ꯊꯛꯄ ꯍꯥꯏꯕꯁꯤ ꯌꯥꯝꯅ ꯇꯉꯥꯏ ꯐꯗꯕ ꯊꯧꯔꯥꯡ ꯑꯃꯅꯤ꯫ ꯏꯁꯤꯡ ꯃꯔꯥꯡ ꯀꯥꯏꯅ ꯊꯛꯂꯕꯗꯤ ꯍꯛꯆꯥꯡ ꯃꯅꯨꯡꯒꯤ ꯑꯃꯣꯠꯄ ꯄꯨꯝꯅꯃꯛ ꯁꯦꯡꯗꯣꯛꯄꯒ ꯂꯣꯏꯅꯅ ꯎꯟꯁꯥ ꯐꯖꯍꯜꯂꯤ ꯑꯃꯁꯨꯡ ꯀꯨꯠꯁꯨ ꯁꯦꯡꯍꯜꯂꯤ꯫ ꯑꯌꯥꯝꯕ ꯃꯇꯝꯗ ꯐꯝꯖꯤꯟꯗꯨꯅ ꯅꯠꯇ꯭ꯔꯒ ꯍꯤꯞꯆꯤꯟꯗꯨꯅ ꯈꯛ ꯂꯩꯔꯣꯏꯗꯕꯅꯤ꯫ ꯑꯌꯥꯝꯕ ꯃꯇꯝꯗ ꯍꯛꯆꯥꯡ ꯂꯦꯡ ꯑꯣꯠꯄꯒꯤ ꯊꯕꯛ ꯇꯧꯕꯅ ꯃꯦꯇꯥꯕꯣꯂꯤꯖꯝꯗ ꯃꯇꯦꯡ ꯄꯥꯡꯁꯤꯟꯕ ꯃꯔꯝꯅ ꯍꯛꯆꯥꯡꯒꯤ ꯀꯌꯥꯠꯁꯤꯡ ꯐꯍꯜꯂꯤ ꯑꯃꯁꯨꯡ ꯎꯟꯁꯥ ꯐꯖꯍꯜꯂꯤ꯫ ꯎꯔꯤꯡ ꯊꯨꯡꯒꯟꯕ ꯃꯤꯑꯣꯏ ꯑꯣꯏꯔꯒꯗꯤ ꯌꯥꯔꯤꯕ ꯃꯈꯩ ꯂꯪꯖꯝꯒꯤ ꯐꯤꯔꯣꯜ ꯁꯦꯠꯄꯒ ꯂꯣꯏꯅꯅ ꯇꯣꯏꯅ ꯁꯨꯗꯣꯛꯄ ꯃꯊꯧ ꯇꯥꯏ꯫ ꯍꯛꯆꯥꯡ ꯁꯥꯖꯦꯜ ꯇꯧꯗꯨꯅ ꯍꯨꯃꯥꯡ ꯇꯥꯍꯜꯂꯕ ꯃꯇꯨꯡꯗ ꯁꯦꯡꯅ ꯏꯔꯨꯖꯊꯣꯛꯄ ꯌꯥꯝꯅꯃꯛ ꯇꯉꯥꯏ ꯐꯗꯦ꯫ ꯍꯨꯃꯥꯡ ꯊꯣꯔꯛꯂꯕ ꯃꯇꯨꯡꯗ ꯑꯁꯤꯕ ꯁꯦꯜ ꯀꯌꯥ ꯄꯩꯁꯤꯟꯗꯨꯅ ꯂꯩꯕ ꯃꯔꯝꯅ ꯎꯔꯤꯡ ꯊꯨꯡꯍꯜꯂꯛꯄ ꯌꯥꯏ꯫ ꯈ꯭ꯋꯥꯏꯗꯒꯤ ꯃꯔꯨ ꯑꯣꯏꯔꯤꯕꯗꯤ ꯅꯨꯡꯁꯤꯠ ꯅꯨꯡꯁꯥ ꯁꯦꯡꯕ ꯃꯐꯝꯗ ꯂꯩꯕꯅꯤ꯫ ꯌꯨꯅꯤꯚꯔꯁꯤꯇꯤ ꯑꯣꯐ ꯀꯥꯂꯤꯐꯣꯔꯅꯤꯌꯥ, ꯁꯦꯟ ꯗꯤꯒꯣꯒꯤ ꯔꯤꯁꯔꯆꯔꯁꯤꯡꯅ ꯍꯥꯏꯈꯤ, ꯑꯁꯦꯡꯕ ꯅꯨꯡꯁꯤꯠ, ꯍꯥꯏꯕꯗꯤ ꯑꯣꯛꯁꯤꯖꯦꯟ, ꯃꯔꯥꯡ ꯀꯥꯏꯅ ꯐꯪꯗ꯭ꯔꯕꯗꯤ ꯎꯟꯁꯥꯗ ꯄꯛꯄ ꯕꯦꯛꯇꯦꯔꯤꯌꯥꯅ ꯇꯨꯈꯣꯡ ꯐꯨꯟꯖꯤꯟꯍꯟꯗꯨꯅ ꯎꯔꯤꯡ ꯊꯨꯡꯍꯜꯂꯛꯏ꯫ ꯑꯅꯧꯕ ꯁ꯭ꯇꯗꯤ ꯔꯤꯄꯣꯔꯠꯇꯒꯤ ꯎꯔꯤꯡ ꯊꯨꯡꯍꯜꯂꯛꯄꯒꯤ ꯃꯔꯝ ꯈꯪꯕ ꯉꯝꯂꯕꯅꯤꯅ, ꯃꯇꯨꯡ ꯇꯥꯔꯛꯄꯗ ꯎꯔꯤꯡ ꯊꯨꯡꯍꯟꯗꯅꯕ ꯊꯧꯔꯥꯡ ꯂꯧꯈꯠꯄ ꯑꯃꯁꯨꯡ ꯎꯔꯤꯡ ꯐꯍꯟꯅꯕ ꯍꯣꯠꯅꯕꯗ ꯃꯇꯦꯡ ꯑꯣꯏꯔꯒꯅꯤ ꯍꯥꯏꯔꯤ꯫ ꯑꯃꯔꯣꯝꯗ, ꯎꯔꯤꯡ ꯊꯨꯡꯒꯟꯕ ꯃꯤꯑꯣꯏꯁꯤꯡꯅ ꯊꯣꯏꯗꯣꯛꯅ ꯊꯋꯥꯏ ꯅꯨꯡꯉꯥꯏꯇꯅꯤꯡꯉꯥꯏ ꯑꯣꯏꯗꯦ꯫ ꯎꯔꯤꯡ ꯊꯨꯡꯒꯟꯕ ꯃꯤꯑꯣꯏꯁꯤꯡ ꯊꯨꯅ ꯑꯍꯜ ꯑꯣꯏꯁꯤꯜꯂꯛꯇꯦ ꯍꯥꯏꯅ ꯀꯤꯡꯁ ꯀꯣꯂꯦꯖ ꯂꯟꯗꯟꯒꯤ ꯗꯔꯃꯥꯇꯣꯂꯣꯖꯤꯁ ꯁꯥꯏꯃꯟ ꯔꯤꯕꯦꯋꯣꯅ ꯂꯨꯆꯤꯡꯗꯨꯅ ꯆꯠꯊꯈꯤꯕ ꯁ꯭ꯇꯗꯤ ꯑꯃꯒꯤ ꯔꯤꯄꯣꯔꯠꯅ ꯐꯣꯡꯗꯣꯛꯈꯤ꯫ ꯄꯨꯛ ꯅꯣꯏꯕ, ꯃꯁꯤ ꯑꯣꯏꯍꯜꯂꯛꯄ ꯌꯥꯕ ꯃꯔꯝꯁꯤꯡ ꯑꯃꯗꯤ ꯍꯟꯊꯍꯟꯅꯕ ꯄꯥꯝꯕꯩꯁꯤꯡ꯫ ꯄꯨꯛ ꯅꯣꯏꯕ ꯍꯥꯏꯕꯁꯤ ꯌꯦꯡꯕꯗ ꯐꯖꯍꯟꯗꯕꯈꯛ ꯅꯠꯇꯅ ꯑꯩꯈꯣꯏꯒꯤ ꯍꯛꯁꯦꯜꯗꯁꯨ ꯑꯆꯧꯕ ꯄꯣꯠꯂꯨꯝ ꯑꯃ ꯄꯤꯔꯤꯕꯅꯤ꯫ ꯄꯨꯛꯇ ꯂꯩꯔꯤꯕ ꯐꯦꯠꯁꯤꯡ ꯑꯁꯤ ꯌꯥꯝꯅ ꯅꯨꯡꯅꯥꯡꯅꯤꯡꯉꯥꯏ ꯑꯣꯏꯕ, ꯂꯥꯛꯅ ꯐꯥꯅꯕ ꯌꯥꯗꯕ ꯚꯤꯁꯔꯦꯜ ꯐꯦꯠꯁꯤꯡꯅꯤ꯫ ꯄꯨꯛꯀꯤ ꯐꯦꯠ ꯃꯥꯡꯍꯟꯅꯕ ꯍꯣꯠꯅꯔꯨꯔꯕ ꯃꯤꯑꯣꯏ ꯈꯨꯗꯤꯡꯃꯛꯅ ꯃꯁꯤ ꯑꯗꯨꯛ ꯍꯥꯛꯅ ꯑꯔꯥꯏꯕ ꯊꯕꯛ ꯑꯃ ꯅꯠꯇꯦ ꯍꯥꯏꯕꯁꯤ ꯁꯣꯏꯗꯅ ꯈꯪꯂꯝꯒꯅꯤ꯫ ꯄꯨꯛꯀꯤ ꯐꯦꯠ ꯃꯥꯡꯍꯟꯅꯕꯒꯤ ꯄꯥꯟꯗꯝ ꯑꯗꯨ ꯐꯪꯅꯕꯒꯤꯗꯃꯛ ꯊꯋꯥꯏ ꯍꯛꯆꯥꯡ ꯌꯥꯎꯅ ꯑꯃꯗꯤ ꯄꯨꯛꯅꯤꯡ ꯆꯞ ꯌꯨꯡꯅ ꯂꯦꯞꯇꯨꯅ ꯍꯣꯠꯅꯕ ꯑꯃ ꯆꯪꯏ ꯑꯃꯗꯤ ꯌꯥꯝꯅ ꯀꯠꯊꯣꯛꯄ ꯑꯃꯁꯨ ꯃꯊꯧ ꯇꯥꯕ ꯌꯥꯏ꯫ ꯑꯗꯨꯕꯨ ꯄꯨꯝꯅꯃꯛ ꯑꯗꯨꯒꯤ ꯃꯥꯡꯑꯣꯏꯅꯅ ꯑꯩꯈꯣꯏꯒꯤ ꯄꯨꯛꯇ ꯅꯣꯏꯈꯠꯂꯛꯂꯤꯕ ꯑꯁꯤ ꯀꯔꯤꯒꯤꯅꯣ ꯍꯥꯏꯕꯁꯤ ꯍꯥꯟꯅ ꯈꯪꯃꯤꯟꯅꯁꯤ꯫ ꯑꯩꯈꯣꯏꯕꯨ ꯄꯨꯛ ꯅꯣꯏꯈꯠꯂꯛꯄ ꯌꯥꯕ ꯃꯆꯥꯛꯁꯤꯡ ꯑꯃꯗꯤ ꯃꯁꯤꯗꯒꯤ ꯉꯥꯛꯊꯣꯛꯅꯕ ꯅꯠꯇ꯭ꯔꯒ ꯄꯨꯛ ꯅꯣꯏꯕ ꯍꯟꯊꯍꯟꯕ ꯄꯥꯝꯕꯩꯁꯤꯡꯒꯤ ꯃꯇꯥꯡꯗ ꯈꯪꯃꯤꯟꯅꯁꯤ꯫ ꯑꯍꯥꯟꯕꯗ, ꯇ꯭ꯔꯥꯟꯁ ꯐꯦꯠ ꯍꯥꯏꯕꯁꯤ ꯑꯗꯨꯛꯀꯤ ꯃꯇꯤꯛ ꯍꯛꯆꯥꯡꯗ ꯁꯣꯛꯅꯤꯡꯉꯥꯏ ꯑꯣꯏ꯫ ꯐꯦꯠ ꯆꯥꯕ ꯍꯥꯏꯕꯁꯤ ꯑꯩꯈꯣꯏꯒꯤ ꯍꯛꯆꯥꯡꯒꯤꯗꯃꯛ ꯃꯔꯨ ꯑꯣꯏ꯫ ꯑꯗꯨꯕꯨ ꯍꯦꯟꯅ ꯃꯔꯨ ꯑꯣꯏꯔꯤꯕꯗꯤ ꯀꯔꯝꯕ ꯃꯈꯜꯒꯤ ꯐꯦꯠ ꯆꯥꯒꯗꯒꯦ ꯈꯪꯕ ꯑꯗꯨꯅꯤ꯫ ꯈꯨꯗꯝ ꯑꯣꯏꯅ, ꯍꯛꯆꯥꯡꯗ ꯈ꯭ꯋꯥꯏꯗꯒꯤ ꯍꯦꯟꯅ ꯀꯥꯟꯅꯗꯕ ꯐꯦꯠꯁꯤꯡꯒꯤ ꯃꯅꯨꯡꯗ ꯇ꯭ꯔꯥꯟꯁ ꯐꯦꯠ ꯑꯁꯤꯁꯨ ꯑꯃꯅꯤ꯫ ꯃꯁꯤꯅ ꯄꯨꯛ ꯅꯣꯏꯈꯠꯂꯛꯄꯗ ꯅꯠꯇꯅ ꯍꯛꯆꯥꯡꯒꯤ ꯑꯔꯨꯝꯕꯁꯨ ꯍꯦꯟꯒꯠꯍꯜꯂꯤ꯫ ꯃꯁꯤꯗꯁꯨ ꯅꯠꯇꯅ, ꯐꯦꯠ ꯃꯈꯜ ꯑꯁꯤꯅ ꯃꯤꯑꯣꯏ ꯑꯃꯕꯨ ꯀꯨꯝ ꯄꯨꯕ ꯂꯥꯏꯅꯥꯁꯤꯡ, ꯈꯨꯗꯝ ꯑꯣꯏꯅ ꯀꯥꯔꯗꯤꯑꯣꯚꯥꯁꯀꯨꯂꯔ ꯗꯤꯖꯤꯖꯁꯤꯡ, ꯗꯥꯏꯕꯤꯇꯤꯁ, ꯀꯦꯟꯁꯔ ꯑꯃꯁꯨꯡ ꯑꯇꯩ ꯀꯌꯥ ꯑꯃ ꯅꯥꯍꯜꯂꯛꯄ ꯌꯥꯕꯒꯤ ꯆꯥꯡ ꯋꯥꯡꯈꯠꯍꯜꯂꯤ꯫ ꯇ꯭ꯔꯥꯟꯁ ꯐꯦꯠ ꯑꯁꯤ ꯕꯦꯀꯔꯤꯒꯤ ꯄꯣꯠꯂꯝꯁꯤꯡ ꯑꯃꯗꯤ ꯄꯦꯀꯦꯖ ꯄ꯭ꯔꯗꯛꯁꯤꯡꯗ ꯐꯪꯏ꯫ ꯃꯔꯝ ꯑꯗꯨꯅ ꯄꯨꯛꯀꯤ ꯑꯅꯣꯏꯕ ꯍꯟꯊꯍꯟꯒꯦ ꯍꯥꯏꯔꯕꯗꯤ ꯇ꯭ꯔꯥꯟꯁ ꯐꯦꯠꯀꯤ ꯆꯥꯡ ꯋꯥꯡꯅ ꯌꯥꯎꯕ ꯆꯤꯟꯖꯥꯛꯁꯤꯡ ꯆꯥꯕꯒꯤ ꯆꯥꯡ ꯍꯟꯊꯒꯗꯕꯅꯤ꯫ ꯃꯁꯤꯒꯤ ꯃꯍꯨꯠꯇ ꯐꯥꯏꯕꯔ ꯃꯔꯥꯡ ꯀꯥꯏꯅ ꯌꯥꯎꯕ ꯍꯣꯜ ꯒ꯭ꯔꯦꯟ ꯄ꯭ꯔꯗꯛꯁꯤꯡ ꯑꯃꯁꯨꯡ ꯅ꯭ꯌꯨꯇ꯭ꯔꯤꯌꯦꯟꯠꯁꯤꯡ ꯑꯃꯗꯤ ꯃꯤꯅꯔꯦꯜꯁꯤꯡ ꯅꯤꯡꯊꯤꯅ ꯌꯥꯎꯕ ꯃꯅꯥ ꯃꯁꯤꯡꯁꯤꯡ ꯑꯣꯏꯅ ꯆꯥꯒꯗꯕꯅꯤ꯫ ꯑꯅꯤꯁꯨꯕꯗ, ꯌꯨꯅ ꯄꯨꯛꯇ ꯐꯦꯠ ꯂꯩꯍꯜꯂꯛꯄ ꯌꯥꯏ꯫ ꯄꯨꯛ ꯅꯣꯏꯍꯟꯅꯕꯒꯤ ꯃꯆꯥꯛꯁꯤꯡꯒꯤ ꯃꯅꯨꯡꯗ ꯌꯨ ꯊꯛꯄ ꯍꯥꯏꯕꯁꯤꯁꯨ ꯑꯃ ꯑꯣꯏꯕ ꯌꯥꯏ꯫ ꯑꯜꯀꯣꯍꯣꯜ ꯌꯥꯎꯕ ꯗ꯭ꯔꯤꯡꯛꯁꯤꯡ ꯑꯁꯤꯕꯨ ꯑꯦꯝꯇꯤ ꯀꯦꯂꯣꯔꯤ ꯍꯥꯏꯅ ꯇꯣꯏꯅ ꯀꯧꯅꯩ꯫ ꯃꯁꯤꯒꯤ ꯃꯔꯝꯗꯤ ꯌꯨꯅ ꯑꯩꯈꯣꯏꯒꯤ ꯍꯛꯆꯥꯡꯗ ꯅ꯭ꯌꯨꯇ꯭ꯔꯤꯌꯦꯟꯠꯁꯤꯡꯗꯤ ꯌꯥꯎꯗꯅ ꯀꯦꯂꯣꯔꯤ ꯈꯛꯇꯪ ꯄꯤꯕꯅꯅꯤ꯫ ꯃꯁꯤꯅ ꯚꯤꯁꯔꯦꯜ ꯐꯦꯠꯀꯤ ꯆꯥꯡ ꯌꯥꯝꯅ ꯄꯩꯈꯠꯍꯟꯕꯒ ꯂꯣꯏꯅꯅ BMIꯁꯨ ꯋꯥꯡꯈꯠꯍꯜꯂꯤ ꯍꯥꯏꯔꯤ꯫ ꯄꯨꯛꯀꯤ ꯐꯦꯠ ꯍꯟꯊꯍꯟꯅꯕ ꯍꯣꯠꯅꯔꯤꯕ ꯃꯤꯑꯣꯏꯁꯤꯡꯅ ꯃꯁꯥ ꯑꯗꯨ ꯌꯨ ꯊꯛꯄ ꯃꯤꯑꯣꯏ ꯑꯣꯏꯔꯒꯗꯤ ꯈꯨꯗꯛꯇ ꯊꯛꯄ ꯇꯣꯛꯀꯗꯕꯅꯤ, ꯅꯠꯇ꯭ꯔꯒꯅ ꯇꯞꯅ ꯇꯞꯅ ꯍꯟꯊꯍꯟꯗꯨꯅ ꯇꯣꯛꯅꯕ ꯍꯣꯠꯅꯒꯗꯕꯅꯤ꯫ ꯏꯁꯥꯒꯤ ꯈꯧꯔꯥꯡꯕ ꯑꯗꯨ ꯀꯣꯛꯅꯕꯒꯤꯗꯃꯛ ꯌꯨ ꯊꯤꯕꯒꯤ ꯃꯍꯨꯠꯇ ꯏꯁꯤꯡ ꯑꯣꯏꯅ ꯊꯛꯄ ꯌꯥꯏ꯫ ꯃꯁꯤꯅ ꯄꯨꯛ ꯊꯜꯍꯟꯕꯇ ꯅꯠꯇꯅ ꯌꯨ ꯌꯥꯎꯕ ꯗ꯭ꯔꯤꯡꯛꯁꯤꯡꯒ ꯃꯥꯟꯅꯗꯕ ꯃꯑꯣꯡꯗ ꯃꯇꯝ ꯍꯦꯟꯅ ꯁꯥꯡꯅ ꯍꯥꯏꯗ꯭ꯔꯦꯠ ꯑꯣꯏꯅ ꯂꯩꯍꯟꯕꯁꯨ ꯉꯝꯒꯅꯤ꯫ ꯑꯍꯨꯝꯁꯨꯕꯗ, ꯁꯦꯗꯦꯟꯇꯔꯤ ꯑꯣꯏꯕ ꯄꯨꯟꯁꯤ ꯃꯔꯦꯜ ꯑꯃꯗ ꯂꯩꯅꯕꯅ ꯄꯨꯛ ꯅꯣꯏꯍꯟꯕꯒꯤ ꯆꯥꯡ ꯋꯥꯡꯍꯟꯕ ꯌꯥꯏ꯫ ꯀꯔꯤꯒꯨꯝꯕ ꯑꯩꯈꯣꯏꯅ ꯐꯝꯗꯨꯅ ꯍꯤꯞꯇꯨꯅ ꯑꯗꯨꯝ ꯂꯩꯔꯕꯗꯤ, ꯐꯤꯖꯤꯀꯦꯜ ꯑꯦꯛꯇꯤꯚꯤꯇꯤꯁꯤꯡ ꯇꯧꯗ꯭ꯔꯕꯗꯤ, ꯄꯨꯛ ꯅꯣꯏꯕ ꯍꯟꯊꯍꯟꯕ ꯍꯥꯏꯕꯁꯤ ꯑꯣꯏꯊꯣꯛꯂꯔꯣꯏꯗꯕꯔꯣꯝꯗ ꯅꯛꯁꯤꯜꯂꯤ꯫ ꯑꯩꯈꯣꯏꯕꯨ ꯆꯨꯡ ꯐꯤꯔꯥꯜ ꯆꯥꯅ ꯊꯝꯒꯗꯧꯔꯤꯕꯁꯤ ꯆꯥꯡ ꯅꯥꯏꯅ ꯍꯛꯆꯥꯡ ꯁꯥꯖꯦꯜ ꯇꯧꯕ ꯍꯥꯏꯕꯁꯤꯅꯤ, ꯑꯃꯗꯤ ꯃꯁꯤꯅ ꯈ꯭ꯋꯥꯡꯒꯤ ꯑꯀꯣꯏꯕꯒꯤ ꯐꯦꯠꯁꯤꯡꯒꯤ ꯆꯥꯡ ꯍꯦꯟꯒꯠꯍꯟꯗꯕꯗꯁꯨ ꯃꯇꯦꯡ ꯄꯥꯡꯏ꯫ ꯉꯥꯏꯍꯥꯛꯇꯪꯗ ꯑꯣꯏꯔꯕꯁꯨ ꯈꯣꯡꯅ ꯆꯠꯄꯒꯤ ꯃꯇꯝ ꯐꯪꯂꯕꯗꯤ ꯆꯠꯀꯗꯕꯅꯤ, ꯃꯔꯝꯗꯤ ꯍꯛꯆꯥꯡ ꯂꯦꯡ ꯑꯣꯠꯇꯅ ꯂꯩꯒꯗꯕꯗꯒꯤꯗꯤ ꯃꯗꯨꯅ ꯐꯕ ꯍꯦꯜꯂꯤ꯫ ꯄꯨꯛ ꯅꯣꯏꯕ ꯍꯟꯊꯍꯟꯅꯕ ꯌꯨꯝꯗ ꯏꯔꯥꯏ ꯂꯥꯏꯅ ꯇꯧꯕ ꯌꯥꯕ ꯑꯈꯟꯅꯕ ꯁꯥꯖꯦꯜꯁꯤꯡ ꯇꯧꯕ ꯌꯥꯏ꯫ ꯑꯗꯨꯕꯨ ꯑꯃꯨꯛꯇꯪꯗ ꯂꯣꯏꯅꯃꯛ ꯇꯧꯒꯦ ꯍꯥꯏꯕꯗꯨꯗꯤ ꯈꯜꯂꯣꯏꯗꯕꯅꯤ꯫ ꯍꯛꯆꯥꯡꯅ ꯑꯦꯗꯖꯁ ꯇꯧꯖꯅꯕꯒꯤ ꯃꯇꯝꯁꯨ ꯈꯔ ꯄꯤꯒꯗꯕꯅꯤ꯫ ꯃꯔꯤꯁꯨꯕꯗ, ꯆꯤꯅꯤ ꯌꯥꯎꯕ ꯑꯆꯥ ꯑꯊꯛꯁꯤꯡ꯫ ꯑꯩꯈꯣꯏꯒꯤ ꯗꯥꯏꯇꯔꯤ ꯍꯦꯕꯤꯠꯁꯤꯡꯅꯁꯨ ꯑꯩꯈꯣꯏꯒꯤ ꯍꯛꯁꯦꯜ ꯑꯃꯁꯨꯡ ꯍꯛꯆꯥꯡꯒꯤ ꯑꯔꯨꯝꯕꯗ ꯏꯊꯤꯜ ꯄꯤꯕ ꯌꯥꯏ꯫ ꯀꯔꯤꯒꯨꯝꯕ ꯑꯩꯈꯣꯏꯅ ꯆꯤꯅꯤ ꯀꯥ ꯍꯦꯟꯅ ꯆꯥꯔꯕꯗꯤ ꯄꯨꯛ ꯅꯣꯏꯍꯜꯂꯛꯄꯒꯤ ꯔꯤꯁꯛ ꯂꯩ꯫ ꯆꯤꯅꯤ ꯌꯥꯎꯕ ꯑꯆꯥ ꯑꯊꯛꯁꯤꯡ ꯑꯃꯗꯤ ꯔꯤꯐꯥꯏꯟ ꯀꯥꯔꯕꯣꯍꯥꯏꯗ꯭ꯔꯦꯠꯁꯤꯡ ꯑꯁꯤ ꯏꯅꯔꯖꯤꯒꯤꯗꯃꯛ ꯕꯔꯟ ꯇꯧꯕꯗ ꯋꯥꯅ ꯊꯣꯛꯏ꯫ ꯃꯁꯤꯅ ꯃꯔꯝ ꯑꯣꯏꯔꯒ ꯐꯦꯠ ꯑꯣꯏꯅꯁꯨ ꯇꯨꯡꯁꯤꯜꯂꯛꯏ꯫ ꯆꯤꯅꯤ ꯆꯥꯅꯤꯡꯕꯒꯤ ꯈꯧꯔꯥꯡꯕ ꯍꯟꯊꯍꯟꯅꯕꯒꯤ ꯈ꯭ꯋꯥꯏꯗꯒꯤ ꯐꯕ ꯄꯥꯝꯕꯩꯗꯤ ꯍꯛꯆꯥꯡꯒꯤ ꯀꯥꯟꯅꯕ ꯀꯥꯔꯕꯣꯍꯥꯏꯗ꯭ꯔꯦꯠꯁꯤꯡ, ꯄ꯭ꯔꯣꯁꯦꯁ ꯇꯧꯗ꯭ꯔꯤꯕ ꯆꯤꯟꯖꯥꯛꯁꯤꯡ ꯆꯥꯕ ꯑꯃꯁꯨꯡ ꯏꯁꯤꯡ ꯌꯥꯝꯅ ꯊꯛꯄ ꯍꯥꯏꯕꯁꯤꯅꯤ꯫ ꯏꯁꯤꯡ ꯌꯥꯝꯅ ꯊꯛꯄ ꯍꯥꯏꯕ ꯑꯁꯤꯅ ꯄꯨꯛ ꯊꯜꯍꯟꯗꯨꯅ ꯊꯝꯒꯅꯤ꯫ ꯃꯉꯥꯁꯨꯕꯗ, ꯁ꯭ꯇ꯭ꯔꯦꯁ ꯂꯩꯕ ꯑꯃꯁꯨꯡ ꯇꯨꯝꯕ ꯋꯥꯠꯄ꯫ ꯁ꯭ꯇꯗꯤꯁꯤꯡꯅ ꯍꯥꯏꯔꯤ ꯃꯗꯨꯗꯤ ꯁ꯭ꯇ꯭ꯔꯦꯁ ꯑꯃꯁꯨꯡ ꯑꯦꯟꯖꯥꯏꯇꯤꯅ ꯍꯛꯆꯥꯡꯒꯤ ꯀꯣꯔꯇꯤꯁꯣꯜ ꯍꯣꯔꯃꯣꯟꯁꯤꯡ ꯄꯨꯊꯣꯛꯍꯜꯂꯤ꯫ ꯃꯁꯤꯅ ꯍꯛꯆꯥꯡꯒꯤ ꯃꯦꯇꯥꯕꯣꯂꯤꯖꯝ ꯇꯞꯊꯍꯜꯂꯤ꯫ ꯃꯦꯇꯥꯕꯣꯂꯤꯖꯝ ꯇꯞꯊꯔꯛꯄꯗ ꯍꯛꯆꯥꯡꯒꯤ ꯑꯔꯨꯝꯕ ꯍꯟꯊꯍꯟꯕ ꯅꯠꯇ꯭ꯔꯒ ꯄꯨꯛꯀꯤ ꯐꯦꯠ ꯃꯥꯡꯈꯤꯅꯕꯒꯤ ꯑꯣꯏꯊꯣꯛꯄ ꯌꯥꯕ ꯆꯥꯡ ꯑꯗꯨ ꯑꯁꯨꯛꯀꯤ ꯃꯇꯤꯛ ꯍꯟꯊꯈꯤ꯫ ꯃꯁꯤꯗꯁꯨ ꯅꯠꯇꯅ, ꯇꯨꯝꯕ ꯋꯥꯠꯄꯅ ꯀꯣꯔꯇꯤꯁꯣꯜ ꯋꯥꯡꯈꯠꯍꯟꯕꯒ ꯂꯣꯏꯅꯅ ꯀꯦꯂꯣꯔꯤ ꯋꯥꯡꯕ ꯆꯤꯟꯖꯥꯛꯁꯤꯡ ꯆꯥꯅꯤꯡꯕꯒꯤ ꯆꯥꯡꯁꯨ ꯍꯦꯟꯒꯠꯍꯜꯂꯤ꯫ ꯃꯁꯤꯅ ꯍꯛꯆꯥꯡꯒꯤ ꯑꯔꯨꯝꯕ, ꯃꯔꯨ ꯑꯣꯏꯅ ꯄꯨꯛꯀꯤ ꯐꯦꯠ ꯍꯦꯟꯒꯠꯍꯜꯂꯤ꯫ ꯏꯁꯥꯒꯤ ꯁ꯭ꯇ꯭ꯔꯦꯁ ꯂꯦꯚꯦꯜ ꯃꯦꯅꯦꯖ ꯇꯧꯕꯒ ꯂꯣꯏꯅꯅ ꯅꯣꯡꯃꯗ ꯌꯥꯝꯗ꯭ꯔꯕꯗ ꯄꯨꯡ 7-8 ꯇꯨꯝꯅꯕ ꯍꯣꯠꯅꯕ ꯍꯥꯏꯕꯁꯤ ꯌꯥꯝꯅ ꯃꯔꯨ ꯑꯣꯏ꯫ ꯇꯔꯨꯛꯁꯨꯕꯗ, ꯐꯥꯏꯕꯔꯒꯤ ꯆꯥꯡ ꯅꯦꯝꯕ ꯆꯤꯟꯖꯥꯛꯁꯤꯡ ꯆꯥꯕ꯫ ꯐꯥꯏꯕꯔ ꯃꯔꯥꯡ ꯀꯥꯏꯅ ꯌꯥꯎꯕ ꯆꯤꯟꯖꯥꯛꯁꯤꯡ ꯍꯥꯏꯕꯁꯤ ꯃꯔꯨ ꯑꯣꯏꯅ ꯄꯨꯛ ꯅꯣꯏꯕꯒꯤ ꯆꯥꯡ ꯍꯟꯊꯍꯟꯒꯦ ꯍꯥꯏꯔꯕꯗꯤ ꯁꯨꯡꯁꯣꯏ ꯁꯣꯏꯗꯅ ꯆꯥꯒꯗꯕꯅꯤ꯫ ꯀꯦꯂꯣꯔꯤ ꯋꯥꯡꯕ ꯆꯤꯟꯖꯥꯛꯁꯤꯡ ꯆꯥꯅꯤꯡꯕ ꯐꯥꯎꯕꯒꯤ ꯈꯧꯔꯥꯡꯕ ꯑꯗꯨ ꯐꯥꯏꯕꯔ ꯅꯦꯝꯕ ꯗꯥꯏꯠꯅ ꯍꯟꯊꯍꯟꯕ ꯉꯝꯗꯕ ꯌꯥꯏ꯫ ꯃꯗꯨꯅ ꯑꯩꯈꯣꯏꯅ ꯆꯥꯐꯝ ꯊꯣꯛꯄ ꯆꯥꯡꯗꯒꯤ ꯍꯦꯟꯅ ꯆꯥꯁꯤꯜꯍꯟꯒꯅꯤ꯫ ꯃꯁꯤꯗ ꯅꯠꯇꯅ, ꯐꯥꯏꯕꯔ ꯃꯔꯥꯡ ꯀꯥꯏꯅ ꯌꯥꯎꯗ꯭ꯔꯕꯗꯤ ꯗꯥꯏꯖꯦꯁꯇꯤꯚ ꯁꯤꯁꯇꯦꯝꯒꯤ ꯏꯁꯨꯁꯤꯡꯁꯨ ꯂꯥꯛꯄ ꯌꯥꯏ꯫ ꯇꯔꯦꯠꯁꯨꯕꯗ, ꯏꯁꯥꯒꯤ ꯖꯤꯟ ꯑꯁꯤꯁꯨ ꯐꯦꯛꯇꯔ ꯑꯃ ꯑꯣꯏꯕ ꯌꯥꯏ꯫ ꯑꯩꯈꯣꯏ ꯏꯁꯥ ꯑꯁꯤ ꯀꯔꯤ ꯃꯥꯟꯒꯅꯤ, ꯀꯔꯝꯕ ꯑꯅꯥꯕꯁꯤꯡꯅ ꯅꯥꯔꯛꯀꯅꯤ ꯍꯥꯏꯕꯅꯆꯤꯡꯕ ꯑꯃꯗꯤ ꯑꯇꯩ ꯀꯌꯥ ꯑꯃ ꯏꯁꯥꯒꯤ ꯖꯤꯟꯅ ꯂꯦꯞꯄ ꯌꯥꯏ꯫ ꯑꯗꯨꯒ ꯄꯨꯛ ꯅꯣꯏꯕꯒꯤ ꯑꯣꯏꯅꯁꯨ ꯏꯁꯥꯒꯤ ꯖꯤꯟ ꯑꯗꯨꯅ ꯃꯗꯨꯒꯤ ꯃꯔꯝ ꯑꯃ ꯑꯣꯏꯕꯁꯨ ꯌꯥꯏ꯫ ꯁꯦꯜ ꯊꯨꯝꯒꯤ ꯈꯨꯗꯣꯡꯆꯥꯗꯕ ꯂꯦꯞꯇꯅ ꯃꯥꯌꯣꯛꯅꯕꯅ ꯑꯍꯜ ꯑꯣꯏꯁꯤꯟꯕꯒꯤ ꯈꯣꯡꯖꯦꯜ ꯌꯥꯡꯁꯤꯟꯍꯜꯂꯤ꯫ ꯑꯩꯈꯣꯏ ꯃꯤꯑꯣꯏꯕꯅ ꯑꯍꯜ ꯑꯣꯏꯁꯤꯜꯂꯛꯄꯒꯤ ꯃꯑꯣꯡ ꯑꯃꯗꯤ ꯃꯇꯝ, ꯇꯥꯡꯀꯛ ꯑꯁꯤꯅꯆꯤꯡꯕ ꯑꯁꯤ ꯑꯩꯈꯣꯏꯒꯤ ꯄꯨꯟꯁꯤ ꯃꯔꯦꯜ, ꯄꯥꯔꯤ ꯄꯨꯔꯤꯒꯤ ꯑꯣꯏꯕ ꯃꯔꯝ ꯑꯃꯗꯤ ꯑꯦꯟꯚꯥꯏꯔꯟꯃꯦꯟꯠꯀꯤ ꯃꯈꯥ ꯄꯣꯜꯂꯤ꯫ ꯑꯗꯨꯕꯨ ꯁꯦꯜ ꯊꯨꯝꯒꯤ ꯑꯣꯏꯕ ꯐꯤꯕꯝ ꯍꯥꯏꯕꯁꯤꯁꯨ ꯑꯍꯜ ꯑꯣꯏꯁꯤꯜꯂꯛꯄꯒꯤ ꯃꯔꯨ ꯑꯣꯏꯕ ꯃꯆꯥꯛ ꯑꯃꯅꯤ꯫ ꯌꯥꯝꯗ꯭ꯔꯕꯗ ꯆꯍꯤ 4ꯗꯪ ꯑꯣꯏꯔꯕꯁꯨ ꯁꯦꯜ ꯊꯨꯝꯒꯤ ꯑꯋꯥꯕ ꯂꯦꯞꯇꯅ ꯃꯥꯌꯣꯛꯅꯕ ꯃꯤꯑꯣꯏꯁꯤꯡꯅ ꯑꯇꯣꯞꯄ ꯃꯤꯑꯣꯏꯁꯤꯡꯗꯒꯤ ꯑꯍꯜ ꯑꯣꯏꯁꯤꯜꯂꯛꯄꯒꯤ ꯈꯣꯡꯖꯦꯜ ꯌꯥꯡꯁꯤꯟꯕ ꯍꯦꯜꯂꯤ ꯍꯥꯏꯕ ꯔꯤꯁꯔꯆ ꯑꯃꯗ ꯈꯪꯕ ꯉꯝꯈ꯭ꯔꯦ꯫ ꯑꯍꯜ ꯑꯣꯏꯁꯤꯜꯂꯛꯄꯒꯤ ꯈꯣꯡꯖꯦꯜ ꯌꯥꯡꯁꯤꯜꯂꯛꯄ ꯍꯥꯏꯕꯁꯤ ꯆꯞ ꯃꯥꯟꯅꯕ ꯆꯍꯤ ꯇꯥꯡꯀꯛꯇ ꯂꯩꯕ ꯑꯇꯣꯞꯄ ꯃꯤꯑꯣꯏꯁꯤꯡꯒ ꯌꯦꯡꯅꯕꯗ ꯄꯥꯡꯒꯜꯒꯤ ꯑꯣꯏꯕ ꯃꯇꯤꯛ ꯃꯌꯥꯏ ꯍꯟꯊꯕ ꯑꯗꯨꯕꯨꯅꯤ꯫ ꯑꯁꯤꯒꯨꯝꯕ ꯃꯤꯑꯣꯏ ꯑꯁꯤ ꯀꯣꯒꯅꯤꯇꯤꯚ ꯐꯪꯁꯟꯁꯨ ꯄꯥꯡꯒꯜꯁꯨ ꯍꯟꯊꯔꯛꯄꯒ ꯂꯣꯏꯅꯅ ꯃꯈꯣꯏꯒꯤ ꯏꯗ ꯏꯟꯐ꯭ꯂꯦꯃꯦꯇꯔꯤ ꯃꯥꯔꯛꯁꯤꯡꯁꯨ ꯍꯦꯟꯒꯠꯂꯛꯄ ꯌꯥꯏ ꯍꯥꯏꯔꯤ꯫ ꯁꯤ ꯔꯤꯑꯦꯛꯇꯤꯚ ꯄ꯭ꯔꯣꯇꯤꯟ ꯑꯃꯗꯤ IL-6 ꯀꯨꯝꯕ ꯏꯟꯐ꯭ꯂꯦꯃꯦꯇꯔꯤ ꯃꯥꯔꯛꯁꯤꯡ ꯋꯥꯡꯕ ꯑꯁꯤ ꯏꯟꯐꯦꯛꯁꯟ ꯑꯃꯗꯤ ꯀꯦꯟꯁꯔꯅꯆꯤꯡꯕ ꯌꯥꯎꯅ ꯈꯨꯗꯣꯡꯊꯤꯕ ꯀꯌꯥꯒ ꯃꯔꯤ ꯂꯩꯅꯩ ꯍꯥꯏꯅ ꯁꯥꯏꯟꯇꯤꯁꯁꯤꯡꯅ ꯍꯥꯏꯔꯤ꯫ ꯑꯍꯜ ꯑꯣꯏꯕ ꯃꯤꯒꯤ ꯃꯁꯤꯡ ꯌꯥꯝꯕ ꯃꯐꯝꯗ ꯑꯅꯥ ꯂꯥꯌꯦꯡꯕꯗ ꯁꯦꯜ ꯀꯥ ꯍꯦꯟꯅ ꯆꯪꯕꯅ ꯑꯍꯜꯁꯤꯡꯕꯨ ꯆꯩꯊꯦꯡ ꯌꯥꯝꯅ ꯄꯤ꯫ ꯃꯔꯨ ꯑꯣꯏꯅ ꯋꯦꯁꯇꯔꯟ ꯁꯣꯁꯥꯏꯇꯤꯗ ꯃꯁꯤ ꯊꯣꯛꯏ꯫ ꯃꯁꯤꯅ ꯃꯔꯝ ꯑꯣꯏꯔꯒ ꯑꯍꯜ ꯑꯣꯏꯔꯕꯁꯨ ꯍꯛꯆꯥꯡ ꯐꯅ ꯂꯩꯕꯒꯤ ꯇꯉꯥꯏ ꯐꯗꯕ ꯑꯗꯨ ꯃꯌꯦꯛ ꯁꯦꯡꯅ ꯍꯦꯟꯒꯠꯂꯛꯂꯤ꯫ ꯗꯦꯟꯃꯥꯔꯛꯀꯤ ꯌꯨꯅꯤꯚꯔꯁꯤꯇꯤ ꯑꯣꯐ ꯀꯣꯄꯦꯟꯍꯦꯖꯟꯒꯤ ꯗꯤꯄꯥꯔꯠꯃꯦꯟꯠ ꯑꯣꯐ ꯄꯕ꯭ꯂꯤꯛ ꯍꯦꯜꯊꯀꯤ ꯔꯤꯁꯔꯆꯔꯁꯤꯡꯅ ꯁꯦꯜ ꯊꯨꯝꯒꯤ ꯑꯋꯥꯕ ꯃꯥꯌꯣꯛꯅꯕꯗ ꯃꯤꯌꯥꯏ ꯆꯜꯂꯕ ꯃꯤꯑꯣꯏꯁꯤꯡꯒ ꯌꯦꯡꯅꯕ ꯃꯇꯝꯗ ꯆꯞ ꯃꯥꯟꯅꯕ ꯆꯍꯤ ꯇꯥꯡꯀꯛꯇ ꯂꯩꯕ ꯁꯦꯜ ꯊꯨꯝꯒꯤ ꯑꯋꯥꯕ ꯃꯥꯌꯣꯛꯅꯕ ꯃꯤꯑꯣꯏꯁꯤꯡ ꯑꯁꯤꯗ ꯆꯩꯊꯦꯡ ꯐꯪꯕꯔꯥ ꯍꯥꯏꯅ ꯊꯤꯖꯤꯟꯕꯒꯤꯗꯃꯛ ꯁ꯭ꯇꯗꯤ ꯑꯃ ꯄꯥꯡꯊꯣꯛꯈꯤ꯫ ꯆꯠꯊꯈꯤꯕ ꯁ꯭ꯇꯗꯤ ꯑꯗꯨꯒꯤ ꯔꯤꯖꯜꯠ ꯑꯁꯤ ꯌꯨꯔꯣꯄꯤꯌꯟ ꯖꯔꯅꯦꯜ ꯑꯣꯐ ꯑꯦꯖꯤꯡ ꯀꯧꯕ ꯖꯔꯅꯦꯜ ꯑꯃꯗ ꯐꯣꯡꯂꯛꯈꯤ꯫ ꯁ꯭ꯇꯗꯤ ꯑꯁꯤꯗ ꯍꯥꯏꯔꯤꯕ ꯁꯦꯜ ꯊꯨꯝꯒꯤ ꯑꯋꯥꯕ ꯃꯥꯌꯣꯛꯅꯕ ꯀꯥꯡꯂꯨꯞ ꯑꯁꯤꯗ ꯌꯥꯎꯔꯤꯕ ꯃꯤꯑꯣꯏꯁꯤꯡ ꯑꯁꯤ ꯁꯦꯟꯊꯣꯛ ꯌꯥꯝꯅ ꯅꯦꯝꯕ ꯀꯥꯡꯕꯨꯅꯤ꯫ ꯃꯁꯤꯗ ꯌꯥꯎꯔꯤꯕꯁꯤ ꯂꯩꯕꯥꯛꯀꯤ ꯑꯦꯚꯔꯦꯖ ꯏꯟꯀꯝꯗꯒꯤ ꯆꯥꯗ 60 ꯍꯦꯟꯕ ꯃꯤꯑꯣꯏꯁꯤꯡꯅꯤ꯫ ꯔꯤꯁꯔꯆꯔꯁꯤꯡ ꯑꯗꯨꯅ ꯃꯤꯌꯥꯏ ꯆꯜꯂꯕ ꯃꯤꯑꯣꯏ 5,575ꯗ ꯁ꯭ꯇꯗꯤ ꯇꯧꯈꯤ꯫ ꯃꯤꯑꯣꯏꯁꯤꯡ ꯑꯗꯨꯒꯤ ꯃꯅꯨꯡꯗ 18%ꯗꯤ 1987ꯗꯒꯤꯅ 2008 ꯐꯥꯎꯕꯗ ꯁꯦꯜ ꯊꯨꯝꯒꯤ ꯑꯋꯥꯕ ꯃꯥꯌꯣꯛꯅꯈꯤꯕꯁꯤꯡꯅꯤ꯫ ꯔꯤꯛꯀꯦ ꯂꯨꯟꯗꯅ ꯂꯨꯆꯤꯡꯕ ꯇꯤꯝ ꯑꯗꯨꯅ ꯆꯧꯀ꯭ꯔꯤꯗ ꯐꯝꯂꯝꯕꯗꯒꯤ ꯍꯧꯒꯠꯂꯛꯄ, ꯈꯨꯠꯄꯥꯏ ꯆꯦꯠꯅ ꯄꯥꯏꯕꯒꯤ ꯆꯥꯡ, ꯆꯣꯡꯕ ꯑꯃꯗꯤ ꯕꯦꯂꯦꯟꯁ ꯌꯥꯎꯅ ꯐꯤꯖꯤꯀꯦꯜ ꯑꯃꯁꯨꯡ ꯀꯣꯒꯅꯤꯇꯤꯚ ꯐꯪꯁꯟ ꯑꯅꯤꯃꯛꯄꯨ ꯀꯨꯞꯅ ꯅꯩꯅꯗꯨꯅ ꯑꯍꯜ ꯑꯣꯏꯁꯤꯜꯂꯛꯄꯒꯤ ꯃꯔꯝꯗ ꯁ꯭ꯇꯗꯤ ꯇꯧꯈꯤ꯫ ꯃꯗꯨꯗ ꯆꯍꯤ 4 ꯅꯠꯇ꯭ꯔꯒ 4ꯗꯒꯤ ꯍꯦꯟꯅ ꯁꯦꯜ ꯊꯨꯝꯒꯤ ꯑꯋꯥꯕ ꯃꯥꯌꯣꯛꯅꯔꯛꯂꯕ ꯃꯤꯑꯣꯏꯁꯤꯡꯗꯤ ꯁꯦꯜ ꯊꯨꯝꯒꯤ ꯑꯋꯥꯕ ꯑꯃꯨꯛꯇ ꯃꯥꯌꯣꯛꯅꯗ꯭ꯔꯤꯕ ꯃꯤꯑꯣꯏꯁꯤꯡꯅ ꯇꯧꯕ ꯉꯝꯕꯒꯤ ꯆꯥꯡ ꯑꯗꯨ ꯌꯧꯅ ꯉꯝꯗꯕ ꯊꯦꯡꯅꯈꯤ꯫ ꯑꯁꯤꯒꯨꯝꯕ ꯁꯦꯜ ꯊꯨꯝꯒꯤ ꯑꯋꯥꯕ ꯃꯥꯌꯣꯛꯅꯕ ꯃꯤꯑꯣꯏꯁꯤꯡ ꯑꯗꯨꯒꯤ ꯏꯗ ꯏꯟꯐ꯭ꯂꯦꯃꯦꯇꯔꯤ ꯃꯥꯔꯛ ꯋꯥꯡꯈꯠꯂꯛꯄꯁꯨ ꯔꯤꯁꯔꯆꯔꯁꯤꯡ ꯑꯗꯨꯅ ꯊꯦꯡꯅꯈꯤ꯫ ꯐꯪꯂꯛꯂꯤꯕ ꯔꯤꯖꯜꯠꯁꯤꯡ ꯑꯗꯨꯅ ꯎꯠꯂꯤ ꯃꯗꯨꯗꯤ ꯁꯦꯜ ꯊꯨꯝꯒꯤ ꯑꯋꯥꯕ ꯑꯗꯨꯗꯒꯤ ꯅꯥꯟꯊꯣꯔꯛꯂꯕꯗꯤ ꯊꯨꯅ ꯑꯍꯜ ꯑꯣꯏꯁꯤꯟꯍꯟꯗꯦ꯫ ꯑꯗꯨꯒ ꯀꯔꯤꯒꯨꯝꯕ ꯑꯋꯥꯕ ꯑꯗꯨ ꯑꯁꯨꯝ ꯃꯥꯌꯣꯛꯅꯗꯨꯅ ꯂꯩꯔꯒꯗꯤ ꯏꯗ CRP level ꯍꯦꯟꯒꯠꯂꯛꯀꯅꯤ꯫ ꯅꯨꯡꯉꯥꯏꯕ ꯋꯥꯐꯝ ꯑꯃꯅ, ꯄꯨꯟꯁꯤꯒꯤ ꯉꯜꯂꯤꯉꯩ ꯇꯥꯡꯀꯛꯇ ꯃꯇꯝ ꯈꯔꯗꯪ ꯁꯦꯜ ꯊꯨꯝꯒꯤ ꯑꯋꯥꯕ ꯃꯥꯌꯣꯛꯅꯕꯅꯗꯤ ꯊꯨꯅ ꯑꯍꯜ ꯑꯣꯏꯁꯤꯟꯍꯟꯅꯕꯒꯤ ꯈꯨꯗꯝ ꯐꯪꯗꯦ꯫ ꯑꯗꯨꯕꯨ ꯃꯇꯨꯡ ꯇꯥꯔꯛꯄ ꯄꯨꯟꯁꯤꯒꯤ ꯇꯥꯡꯀꯛꯇ ꯁꯦꯟꯊꯣꯛ ꯋꯥꯠꯄꯗꯒꯤ ꯁꯦꯜ ꯊꯨꯝꯒꯤ ꯑꯋꯥꯕ ꯃꯥꯌꯣꯛꯅꯔꯕꯗꯤ ꯊꯨꯅ ꯑꯍꯜ ꯑꯣꯏꯁꯤꯜꯂꯛꯅꯕꯒꯤ ꯃꯔꯝ ꯑꯃ ꯑꯣꯏ꯫ ꯃꯁꯤꯅ ꯇꯥꯛꯂꯤꯕꯗꯤ ꯅꯍꯥ ꯑꯣꯏꯔꯤꯉꯩ ꯃꯇꯝꯗ ꯂꯥꯏꯔꯤꯛ ꯇꯝꯕ ꯑꯃꯁꯨꯡ ꯃꯇꯝ ꯃꯇꯝꯒꯤ ꯀꯣꯟꯇ꯭ꯔꯦꯛ ꯖꯣꯕꯁꯤꯡ ꯇꯧꯕꯗꯒꯤ ꯁꯦꯜ ꯊꯨꯝꯒꯤ ꯑꯋꯥꯕ ꯃꯥꯌꯣꯛꯅꯕ ꯑꯁꯤꯗꯤ ꯃꯤꯌꯥꯏ ꯆꯜꯂꯛꯂꯕ ꯃꯇꯝꯗ ꯊꯦꯡꯅꯔꯤꯕ ꯂꯥꯏꯔꯕꯒꯤ ꯈꯨꯗꯣꯡꯆꯥꯗꯕ ꯑꯗꯨꯒꯨꯝꯅ ꯑꯋꯥꯕ ꯃꯥꯌꯣꯛꯅꯗꯦ ꯍꯥꯏꯕꯅꯤ꯫ ꯃꯁꯤꯅ ꯃꯔꯝ ꯑꯣꯏꯔꯒ ꯊꯨꯅ ꯑꯍꯜ ꯑꯣꯏꯁꯤꯟꯍꯟꯕ ꯍꯥꯏꯕꯁꯤ ꯆꯍꯤ ꯃꯇꯥꯡꯒꯁꯨ ꯃꯔꯤ ꯂꯩꯅꯩ ꯍꯥꯏꯕꯁꯨ ꯇꯥꯛꯂꯤ꯫ ꯑꯗꯨꯕꯨ ꯁ꯭ꯇꯗꯤ ꯑꯁꯤ ꯂꯤꯃꯤꯇꯦꯁꯟ ꯈꯔꯗꯤ ꯂꯩꯔꯝꯃꯤ꯫ ꯈꯨꯗꯝ ꯑꯣꯏꯅ, ꯔꯤꯁꯔꯆꯔꯁꯤꯡ ꯑꯗꯨꯅ ꯊꯨꯅ ꯑꯍꯜ ꯑꯣꯏꯁꯤꯜꯂꯛꯅꯕꯒꯤ ꯃꯆꯥꯛ ꯑꯣꯏꯕ ꯑꯇꯣꯞꯄ ꯃꯔꯝꯁꯤꯡꯒꯤ ꯃꯔꯝꯗꯤ ꯈꯟꯅꯈꯤꯗꯦ꯫ ꯃꯆꯥꯛꯁꯤꯡ ꯑꯗꯨꯗꯤ ꯁꯦꯜ ꯊꯨꯝꯒꯤ ꯈꯨꯗꯣꯡꯆꯥꯗꯕ ꯃꯔꯤ ꯂꯩꯅꯗꯕ, ꯑꯗꯨꯕꯨ ꯃꯗꯨꯅ ꯃꯔꯝ ꯑꯣꯏꯔꯒ ꯄꯨꯟꯁꯤ ꯇꯦꯜꯍꯟꯕ ꯅꯠꯇ꯭ꯔꯒ ꯊꯨꯅ ꯑꯍꯜ ꯑꯣꯏꯁꯤꯟꯍꯟꯕ ꯂꯥꯏꯅꯥ ꯑꯃ ꯅꯥꯔꯛꯄ ꯍꯥꯏꯕꯁꯤꯁꯨ ꯑꯃꯅꯤ꯫ ꯑꯇꯣꯞꯄ ꯋꯥꯐꯝ ꯑꯃꯅ, ꯁ꯭ꯇꯗꯤ ꯑꯗꯨ ꯇꯣꯉꯥꯟ ꯇꯣꯉꯥꯟꯕ ꯁꯣꯁꯥꯏꯇꯤꯁꯤꯡꯒꯤ ꯑꯍꯜꯁꯤꯡꯗ ꯆꯠꯊꯕ ꯅꯠꯇꯦ꯫ ꯗꯦꯟꯃꯥꯔꯛꯇ ꯂꯩꯕ ꯃꯤꯑꯣꯏꯁꯤꯡ ꯈꯛꯇꯗ ꯆꯠꯊꯕ ꯃꯔꯝꯅ ꯃꯥꯂꯦꯝ ꯄꯨꯝꯕꯒꯤ ꯑꯣꯏꯕ ꯃꯤꯠꯌꯦꯡꯗ ꯌꯦꯡꯕ ꯌꯥꯗꯦ꯫ ꯁ꯭ꯇꯗꯤ ꯑꯗꯨꯗ ꯐꯪꯈꯤꯕ ꯏꯚꯤꯗꯦꯟꯁꯁꯤꯡ ꯑꯗꯨꯅ ꯎꯠꯂꯤ ꯃꯗꯨꯗꯤ ꯆꯍꯤ ꯈꯔ ꯈꯛꯇꯪ ꯁꯦꯜ ꯊꯨꯝꯒꯤ ꯑꯋꯥꯕ ꯃꯥꯌꯣꯛꯅꯕꯒ ꯉꯟꯅ ꯑꯍꯜ ꯑꯣꯏꯁꯤꯟꯍꯟꯕꯒ ꯃꯔꯤ ꯂꯩꯅꯗꯦ꯫ ꯑꯗꯨꯕꯨ ꯆꯍꯤ 4 ꯅꯠꯇ꯭ꯔꯒ 4ꯗꯒꯤ ꯍꯦꯟꯅ ꯁꯦꯜ ꯊꯨꯝꯒꯤ ꯑꯋꯥꯕ ꯂꯦꯞꯇꯅ ꯃꯥꯌꯣꯛꯅꯔꯕꯗꯤ, ꯃꯤꯑꯣꯏ ꯑꯗꯨꯅ ꯃꯤꯌꯥꯏ ꯆꯜꯂꯛꯄ ꯃꯇꯝꯗ ꯄꯥꯡꯒꯜꯒꯤ ꯑꯣꯏꯕ ꯇꯧꯕ ꯉꯝꯕꯒꯤ ꯆꯥꯡ ꯑꯃꯗꯤ ꯀꯣꯒꯅꯤꯇꯤꯚ ꯐꯪꯁꯟ ꯍꯟꯊꯔꯛꯏ ꯑꯃꯁꯨꯡ ꯏꯟꯐ꯭ꯂꯦꯃꯦꯇꯔꯤ ꯂꯦꯚꯦꯜ ꯋꯥꯡꯈꯠꯂꯛꯏ꯫ ꯔꯤꯀꯦ ꯂꯨꯟꯅ ꯍꯥꯏꯈꯤ ꯃꯗꯨꯗꯤ ꯉꯟꯅ ꯑꯍꯟ ꯑꯣꯏꯔꯕꯗꯤ ꯌꯥꯝꯗ꯭ꯔꯤꯉꯩꯗ ꯍꯛꯆꯥꯡ ꯁꯣꯟꯊꯔꯛꯄꯗꯒꯤ ꯂꯥꯌꯦꯡꯕꯒꯤ ꯆꯥꯡꯁꯨ ꯍꯦꯟꯒꯠꯂꯛꯏ꯫ ꯃꯁꯤꯅ ꯑꯅꯥꯕ ꯃꯤ ꯃꯁꯥꯃꯛ ꯑꯃꯗꯤ ꯈꯨꯟꯅꯥꯏꯗꯁꯨ ꯄꯣꯠꯂꯨꯝ ꯄꯤ꯫ ꯑꯩꯈꯣꯏꯅ ꯊꯤꯖꯤꯟꯕꯗ ꯐꯪꯂꯤꯕ ꯑꯁꯤꯅ ꯁꯦꯜ ꯄꯥꯏꯗꯕ ꯍꯥꯏꯕꯁꯤ ꯊꯨꯅ ꯑꯍꯜ ꯑꯣꯏꯁꯤꯜꯂꯛꯅꯕꯒꯤ ꯑꯆꯧꯕ ꯃꯔꯝ ꯑꯃꯅꯤ ꯍꯥꯏꯕ ꯎꯠꯂꯦ꯫ ꯐꯪꯂꯤꯕ ꯅꯣꯂꯦꯖ ꯑꯁꯤꯅ ꯆꯍꯤ ꯅꯧꯅ ꯑꯍꯜ ꯑꯣꯏꯁꯤꯜꯂꯛꯄꯒꯤ ꯈꯨꯗꯣꯡꯆꯥꯗꯕ ꯃꯥꯌꯣꯛꯅꯗꯅꯕ ꯍꯣꯠꯅꯕꯗ ꯁꯤꯖꯤꯟꯅꯕ ꯌꯥꯒꯅꯤ꯫ ꯁꯦꯜ-ꯊꯨꯝꯒꯤ ꯑꯋꯥꯕꯁꯤꯡ ꯀꯣꯛꯍꯟꯅꯕ ꯍꯣꯠꯅꯕꯗ ꯃꯤꯌꯥꯏ ꯆꯜꯂꯕ ꯃꯤꯑꯣꯏꯁꯤꯡ ꯊꯨꯅ ꯑꯍꯜ ꯑꯣꯏꯁꯤꯜꯂꯛꯄꯒꯤ ꯆꯥꯡ ꯍꯟꯊꯍꯟꯅꯕ ꯄꯥꯝꯕꯩ ꯑꯣꯏꯒꯅꯤ ꯍꯥꯏꯅꯁꯨ ꯔꯤꯁꯔꯆꯔꯁꯤꯡꯅ ꯐꯣꯡꯗꯣꯛꯂꯤ꯫ ꯁꯤꯡꯒꯤ ꯆꯥ ꯊꯛꯄꯅ ꯃꯤꯑꯣꯏꯕꯒꯤ ꯍꯛꯁꯦꯜꯗ ꯄꯤꯕ ꯀꯥꯟꯅꯕꯁꯤꯡ꯫ ꯅꯤꯡꯁꯤꯡꯕ ꯊꯣꯛꯇ꯭ꯔꯕ ꯃꯇꯝꯗꯒꯤ ꯍꯧꯅ ꯁꯤꯡ ꯍꯥꯏꯕꯁꯤ ꯆꯤꯟꯖꯥꯛ ꯑꯣꯏꯅ ꯑꯃꯗꯤ ꯑꯅꯥꯕ ꯂꯥꯌꯦꯡꯕꯒꯤ ꯍꯤꯗꯥꯛ ꯑꯣꯏꯅ ꯁꯤꯖꯤꯟꯅꯗꯨꯅ ꯂꯥꯛꯂꯤ꯫ ꯁꯤꯡꯒꯤ ꯃꯅꯥ, ꯄꯥꯝꯕꯤ ꯅꯠꯇ꯭ꯔꯒ ꯃꯔꯨ ꯑꯁꯤ ꯆꯥꯅ ꯊꯛꯅꯕ ꯃꯊꯦꯜ ꯀꯌꯥꯗ ꯃꯍꯥꯎ ꯍꯦꯟꯒꯠꯅꯕꯒꯤꯗꯃꯛꯁꯨ ꯁꯤꯖꯤꯟꯅꯩ꯫ ꯁꯤꯡꯒꯤ ꯆꯥ ꯊꯛꯄꯅ ꯃꯣꯁꯟ ꯁꯤꯛꯅꯦꯁꯇꯒꯤ ꯍꯧꯔꯒ ꯀꯦꯟꯁꯔꯅꯆꯤꯡꯕ ꯐꯥꯎꯕ ꯉꯥꯛꯊꯣꯛꯄꯗ ꯃꯇꯦꯡ ꯄꯥꯡꯏ꯫ ꯁꯤꯡꯒꯤ ꯆꯥ ꯊꯛꯄꯅ ꯍꯛꯁꯦꯜꯗ ꯄꯤꯕ ꯀꯥꯟꯅꯕ ꯈꯔ ꯈꯪꯃꯤꯟꯅꯁꯤ꯫ ꯑꯍꯥꯟꯕꯗ, ꯃꯣꯁꯟ ꯁꯤꯛꯅꯦꯁ꯫ ꯁ꯭ꯇꯗꯤ ꯑꯃꯅ ꯎꯠꯂꯤ ꯃꯗꯨꯗꯤ ꯁꯤꯡꯅ ꯃꯣꯁꯟ ꯁꯤꯛꯅꯦꯁ ꯍꯟꯊꯍꯟꯕꯗ ꯃꯇꯦꯡ ꯄꯥꯡꯏ꯫ ꯒꯥꯔꯤ ꯇꯣꯡꯕꯗ ꯀꯣꯛ ꯉꯥꯎꯒꯟꯕ ꯂꯩꯔꯒꯗꯤ ꯁꯤꯡ ꯄꯨꯗꯨꯅ ꯆꯠꯄꯗ ꯀꯥꯟꯅꯕ ꯐꯪꯕ ꯌꯥꯏ꯫ ꯑꯅꯤꯁꯨꯕꯗ, ꯀꯦꯃꯣꯊꯦꯔꯥꯄꯤ ꯇꯧꯕꯒꯤ ꯅꯠꯇ꯭ꯔꯒ ꯃꯣꯔꯅꯤꯡ ꯁꯤꯛꯅꯦꯁ ꯇꯧꯕꯒꯤ ꯑꯣꯅꯤꯡꯕ꯫ ꯁꯤꯡꯗ ꯌꯥꯎꯕ ꯚꯣꯂꯦꯇꯥꯏꯜ ꯑꯣꯏꯜ ꯑꯃꯗꯤ ꯖꯤꯟꯖꯔꯣꯜ ꯍꯥꯏꯅ ꯐꯤꯅꯣꯜ ꯀꯝꯄꯥꯎꯟꯁꯤꯡ ꯑꯁꯤꯅꯆꯤꯡꯕ ꯑꯦꯛꯇꯤꯚ ꯀꯝꯄꯣꯅꯦꯟꯠꯁꯤꯡꯅ ꯃꯤꯔꯣꯟꯕꯤ, ꯀꯦꯃꯣꯊꯦꯔꯥꯄꯤ ꯅꯠꯇ꯭ꯔꯒ ꯁꯔꯖꯔꯤ ꯇꯧꯕꯗ ꯑꯣꯅꯤꯡꯕ ꯐꯥꯎꯕ ꯑꯗꯨ ꯐꯍꯟꯕꯗ ꯃꯇꯦꯡ ꯄꯥꯡꯏ ꯍꯥꯏꯅ ꯑꯦꯛꯁꯄꯔꯠ ꯈꯔꯅ ꯊꯥꯖꯔꯤ꯫ ꯑꯣꯄꯔꯦꯁꯟ ꯇꯧꯔꯨꯔꯕ ꯃꯇꯨꯡꯗ ꯁꯤꯡ ꯆꯥꯕ ꯊꯛꯄ ꯇꯧꯒꯦ ꯍꯥꯏꯔꯕꯗꯤ ꯗꯣꯛꯇꯔꯗ ꯍꯥꯟꯅ ꯇꯥꯟꯅꯒꯗꯕꯅꯤ꯫ ꯃꯤꯔꯣꯟꯕꯤ ꯅꯨꯄꯤ ꯅꯠꯇ꯭ꯔꯒ ꯀꯦꯃꯣꯊꯦꯔꯥꯄꯤ ꯇꯧꯔꯤꯕ, ꯑꯣꯅꯤꯡꯕꯒꯤ ꯍꯤꯗꯥꯛ ꯆꯥꯕ ꯌꯥꯗꯕ ꯅꯠꯇ꯭ꯔꯒ ꯆꯥꯕ ꯍꯩꯅꯗꯕ ꯃꯤꯑꯣꯏꯁꯤꯡꯗ ꯑꯣꯅꯤꯡꯗꯅꯕ ꯗ꯭ꯔꯒꯀꯤ ꯃꯍꯨꯠꯇ ꯁꯤꯡꯅ ꯁꯤꯟꯕꯗ ꯀꯥꯟꯅꯕ ꯐꯪꯏ ꯍꯥꯏꯅ ꯔꯤꯁꯔꯆꯔꯁꯤꯡꯅ ꯐꯣꯡꯗꯣꯛꯂꯤ꯫ ꯑꯍꯨꯝꯁꯨꯕꯗ, ꯕ꯭ꯂꯗ ꯄ꯭ꯔꯦꯁꯔ ꯑꯃꯁꯨꯡ ꯍꯥꯔꯠ ꯑꯦꯇꯦꯛ꯫ ꯁꯤꯡ ꯆꯥꯕꯅ ꯍꯥꯔꯠꯀꯤ ꯂꯥꯏꯅꯥꯗꯒꯤ ꯉꯥꯛꯊꯣꯛꯄ ꯉꯝꯃꯤ ꯍꯥꯏꯅ ꯔꯤꯁꯔꯆꯅ ꯎꯠꯂꯤ꯫ ꯁꯤꯡꯅ ꯕ꯭ꯂꯗ ꯄ꯭ꯔꯦꯁꯔ ꯍꯟꯊꯍꯟꯕ, ꯍꯥꯔꯠ ꯑꯦꯇꯦꯛ ꯇꯧꯍꯟꯗꯕ, ꯏ ꯐꯝꯖꯤꯟꯕꯗꯒꯤ ꯉꯥꯛꯊꯣꯛꯄ, ꯊꯕꯥꯛ ꯁꯥꯕ ꯐꯍꯟꯕ, ꯀꯣꯂꯦꯁꯇ꯭ꯔꯣꯜ ꯍꯟꯊꯍꯟꯕ ꯑꯃꯗꯤ ꯏꯒꯤ ꯏꯆꯦꯜ ꯐꯒꯠꯍꯟꯕꯗ ꯃꯇꯦꯡ ꯄꯥꯡꯕ ꯉꯝꯕ ꯌꯥꯏ꯫ ꯃꯔꯤꯁꯨꯕꯗ, ꯍꯛꯆꯥꯡꯒꯤ ꯑꯔꯨꯝꯕ ꯑꯃꯁꯨꯡ ꯕ꯭ꯂꯗ ꯁꯨꯒꯔ ꯀꯟꯇ꯭ꯔꯣꯜ ꯇꯧꯕ꯫ ꯀꯂꯝꯕꯤꯌꯥ ꯌꯨꯅꯤꯚꯔꯁꯤꯇꯤꯗ ꯆꯠꯊꯈꯤꯕ ꯍꯛꯆꯥꯡꯒꯤ ꯑꯔꯨꯝꯕ ꯍꯦꯟꯕ ꯃꯤꯑꯣꯏ 10ꯒꯤ ꯁ꯭ꯇꯗꯤ ꯑꯃꯗ ꯐꯣꯡ ꯐꯣꯡ ꯁꯥꯕ ꯁꯤꯡꯒꯤ ꯆꯥ ꯊꯛꯄꯅ ꯄꯨꯛ ꯊꯜꯂꯒ ꯂꯩꯔꯕꯒꯨꯝ ꯐꯥꯎꯕꯒꯤ ꯆꯥꯡ ꯍꯦꯟꯒꯠꯍꯟꯗꯨꯅ ꯑꯔꯥꯝ ꯈꯧꯔꯥꯡꯕ ꯍꯟꯊꯍꯟꯕ ꯊꯦꯡꯅꯈꯤ꯫ ꯔꯤꯁꯔꯆ ꯑꯗꯨꯒꯤ ꯔꯤꯚ꯭ꯌꯨ ꯑꯃꯅ ꯍꯥꯏꯔꯤ ꯃꯗꯨꯗꯤ ꯍꯛꯆꯥꯡꯒꯤ ꯑꯔꯨꯝꯕ ꯍꯦꯟꯕꯒꯤ ꯐꯤꯚꯝ ꯃꯦꯅꯦꯖ ꯇꯧꯕꯗ ꯁꯤꯡ ꯁꯤꯖꯤꯟꯅꯕ ꯀꯥꯟꯅꯕ ꯌꯥꯏ꯫ ꯁꯤꯡ ꯁꯤꯖꯤꯟꯅꯕꯅ ꯇꯥꯏꯞ 2 ꯗꯥꯏꯕꯤꯇꯤꯁꯅ ꯅꯥꯕ ꯃꯤꯑꯣꯏꯁꯤꯡꯒꯤ ꯏꯗ ꯌꯥꯎꯕ ꯆꯤꯅꯤꯒꯤ ꯆꯥꯡꯒꯤ ꯐꯤꯚꯝ ꯐꯒꯠꯍꯟꯕꯗ ꯃꯇꯦꯡ ꯄꯥꯡꯏ ꯍꯥꯏꯅ ꯔꯤꯁꯔꯆ ꯈꯔꯅ ꯍꯥꯏꯔꯤ꯫ ꯃꯉꯥꯁꯨꯕꯗ, ꯆꯤꯛꯄ ꯅꯥꯕ ꯐꯍꯟꯕ꯫ ꯁꯤꯡ ꯑꯁꯤ ꯆꯍꯤꯆꯥ ꯀꯌꯥꯒꯤ ꯃꯃꯥꯡꯗꯒꯤ ꯍꯧꯅ ꯏꯟꯐ꯭ꯂꯦꯃꯦꯁꯟ ꯐꯍꯟꯕꯒꯤ ꯍꯤꯗꯥꯛ ꯑꯣꯏꯅ ꯁꯤꯖꯤꯟꯅꯔꯛꯂꯤ ꯑꯃꯗꯤ ꯃꯁꯤ ꯀꯥꯟꯅꯩ ꯍꯥꯏꯕꯒꯤ ꯁꯥꯏꯟꯇꯤꯐꯤꯛ ꯏꯚꯤꯗꯦꯟꯁꯁꯨ ꯂꯩꯔꯦ꯫ ꯑꯣꯁꯇꯤꯑꯣꯑꯥꯔꯊ꯭ꯔꯥꯏꯇꯤꯁꯅ ꯃꯔꯝ ꯑꯣꯏꯔꯒ ꯈꯨꯎꯗ ꯅꯥꯕ ꯐꯍꯟꯕꯗꯁꯨ ꯃꯇꯦꯡ ꯄꯥꯡꯏ ꯍꯥꯏꯅ ꯁ꯭ꯇꯗꯤ ꯀꯌꯥꯃꯔꯨꯝꯅ ꯎꯠꯂꯤ꯫ ꯀꯣꯛ ꯆꯤꯛꯄ, ꯊꯥꯒꯤ ꯈꯣꯡꯀꯥꯞ ꯂꯥꯛꯄꯒꯤ ꯄꯨꯛ ꯅꯥꯕ ꯑꯃꯗꯤ ꯑꯇꯣꯞꯄ ꯃꯈꯜꯒꯤ ꯑꯅꯥꯕꯁꯤꯡ ꯍꯟꯊꯍꯟꯕꯗꯁꯨ ꯁꯤꯡꯒꯤ ꯆꯥ ꯊꯛꯄꯅ ꯀꯥꯟꯅꯕ ꯐꯪꯕ ꯌꯥꯏ꯫ ꯇꯔꯨꯛꯁꯨꯕꯗ, ꯏꯝꯃ꯭ꯌꯨꯟ ꯁꯄꯣꯔꯠ ꯑꯃꯁꯨꯡ ꯀꯦꯟꯁꯔꯗꯒꯤ ꯉꯥꯛꯊꯣꯛꯄ꯫ ꯁꯤꯡꯗ ꯌꯥꯎꯕ ꯑꯦꯟꯇꯤꯑꯣꯛꯁꯤꯗꯦꯟꯠꯁꯤꯡꯅ ꯍꯛꯆꯥꯡꯒꯤ ꯏꯝꯃ꯭ꯌꯨꯟ ꯁꯤꯁꯇꯦꯝ ꯀꯟꯈꯠꯍꯟꯕ ꯉꯝꯃꯤ ꯑꯃꯗꯤ ꯁ꯭ꯇ꯭ꯔꯦꯁ ꯍꯟꯊꯍꯜꯂꯤ ꯍꯥꯏꯅ ꯊꯥꯖꯅꯩ꯫ ꯁꯤꯡꯒꯤ ꯐꯣꯡ ꯐꯣꯡ ꯁꯥꯕ ꯆꯥꯒꯤ ꯃꯅꯤꯜ ꯅꯤꯡꯁꯥ ꯍꯣꯟꯖꯤꯟꯕꯗ ꯅꯥꯇꯣꯟ ꯐꯨꯟꯕ ꯑꯃꯗꯤ ꯂꯣꯛ ꯊꯨꯡꯕ ꯅꯠꯇ꯭ꯔꯒ ꯑꯦꯟꯚꯥꯏꯔꯟꯃꯦꯟꯇꯦꯜ ꯑꯦꯂꯔꯖꯤꯅ ꯊꯣꯛꯍꯟꯕ ꯂꯣꯛ ꯊꯨꯡꯕꯅꯆꯤꯡꯕ ꯑꯇꯣꯞꯄ ꯔꯦꯁꯄꯤꯔꯦꯇꯔꯤꯒꯤ ꯈꯨꯗꯣꯡꯆꯥꯗꯕꯁꯤꯡ ꯐꯍꯟꯕꯗꯁꯨ ꯃꯇꯦꯡ ꯄꯥꯡꯏ꯫ ꯁꯤꯡꯅ ꯀꯦꯟꯁꯔ ꯉꯥꯛꯊꯣꯛꯄꯗ ꯃꯇꯦꯡ ꯄꯥꯡꯕ ꯉꯝꯃꯤ ꯍꯥꯏꯅ ꯐꯥꯎꯕ ꯔꯤꯁꯔꯆꯅ ꯎꯠꯂꯤ꯫ ꯂꯦꯕ ꯔꯤꯁꯔꯆ ꯇꯧꯕꯗ ꯁꯤꯡꯅ ꯄꯦꯟꯀ꯭ꯔꯤꯌꯦꯇꯤꯛ ꯀꯦꯟꯁꯔ ꯑꯃꯗꯤ ꯀꯣꯂꯣꯟ ꯀꯦꯟꯁꯔ ꯌꯥꯎꯅ ꯇꯣꯉꯥꯟ ꯇꯣꯉꯥꯟꯕ ꯃꯈꯜꯒꯤ ꯀꯦꯟꯁꯔꯁꯤꯡꯕꯨ ꯐꯥꯏꯠ ꯇꯧꯕ ꯊꯦꯡꯅꯈꯤ꯫ ꯌꯨꯝꯗ ꯁꯤꯡ ꯆꯥꯕ ꯂꯣꯟꯕꯒꯤ ꯃꯑꯣꯡ ꯈꯪꯃꯤꯟꯅꯁꯤ꯫ ꯌꯨꯝꯗ ꯌꯥꯝꯅ ꯂꯥꯏꯅ ꯁꯤꯡ ꯆꯥ ꯂꯣꯟꯕꯒꯤ ꯃꯑꯣꯡ ꯈꯪꯃꯤꯟꯅꯁꯤ꯫ ꯃꯁꯤꯒꯤꯗꯃꯛ ꯃꯊꯧ ꯇꯥꯕꯁꯤꯡꯗꯤ: ꯑꯍꯥꯟꯕꯗ, ꯃꯀꯨ ꯈꯣꯛꯂꯕ ꯇꯒꯠ ꯇꯒꯠ ꯇꯦꯛꯂꯤꯕ ꯄꯅꯥ ꯄꯅꯥ ꯁꯣꯏꯔꯕ ꯁꯤꯡ ꯃꯆꯦꯠ 4ꯗꯒꯤꯅ 6 ꯐꯥꯎꯕ, ꯈꯔ ꯀꯟꯕ ꯄꯥꯝꯂꯒꯁꯨ ꯁ꯭ꯂꯥꯏꯁ ꯈꯔ ꯍꯦꯟꯅ ꯍꯥꯞꯄ ꯌꯥꯏ꯫ ꯑꯅꯤꯁꯨꯕꯗ, ꯏꯁꯤꯡ ꯀꯞ 2꯫ ꯑꯍꯨꯝꯁꯨꯕꯗ, ꯆꯝꯄ꯭ꯔꯥ ꯇꯪꯈꯥꯏ ꯑꯃꯒꯤ ꯃꯍꯤ ꯑꯃꯁꯨꯡ ꯈꯣꯍꯤ꯫ ꯑꯍꯥꯟꯕꯗ ꯁꯤꯡ ꯃꯔꯨ ꯑꯗꯨ ꯇꯛꯇꯨꯅ ꯁꯦꯡꯅ ꯆꯥꯝꯊꯣꯛꯀꯅꯤ꯫ ꯃꯊꯪꯗ ꯃꯀꯨ ꯈꯣꯛꯇꯣꯛꯇꯨꯅ ꯄꯅꯥ ꯄꯅꯥ ꯁꯣꯏꯒꯅꯤ꯫ ꯀꯣꯟ ꯑꯃꯗ ꯏꯁꯤꯡ ꯀꯞ 2 ꯍꯥꯞꯀꯅꯤ꯫ ꯁꯤꯡ ꯑꯁꯣꯏꯕꯁꯤꯡ ꯑꯗꯨ ꯏꯁꯤꯡꯗ ꯍꯥꯞꯂꯕ ꯃꯇꯨꯡꯗ ꯃꯤꯅꯤꯠ 10-20 ꯇꯞꯅ ꯇꯞꯅ ꯁꯧꯍꯟꯒꯅꯤ꯫ ꯁꯧꯍꯟꯕꯒꯤ ꯃꯇꯝ ꯑꯃꯗꯤ ꯁꯤꯡ ꯍꯥꯞꯄꯒꯤ ꯆꯥꯡ ꯑꯗꯨ ꯃꯍꯥꯎ ꯑꯀꯟꯕ ꯄꯥꯝꯕ ꯄꯥꯝꯗꯕꯒꯤ ꯃꯇꯨꯡ ꯏꯟꯅ ꯈꯦꯟꯅꯍꯟꯕ ꯌꯥꯏ꯫ ꯁꯤꯡꯒꯤ ꯆꯥ ꯑꯁꯤ ꯁꯪꯒꯣꯝꯒ ꯂꯣꯏꯅꯅ ꯂꯣꯜꯂꯕꯁꯨ ꯌꯥꯏ꯫ ꯃꯁꯤꯒꯤꯗꯃꯛ ꯏꯁꯤꯡ ꯀꯞ ꯑꯃꯗ ꯁꯤꯡ ꯍꯥꯞꯇꯨꯅ ꯃꯤꯅꯤꯠ 10 ꯂꯣꯜꯂꯕ ꯃꯇꯨꯡꯗ ꯃꯩꯊꯛꯇꯒꯤ ꯊꯥꯡꯊꯔꯒ ꯁꯪꯒꯣꯝ ꯀꯞ 1 ꯍꯥꯞꯆꯤꯟꯒꯅꯤ꯫ ꯁꯪꯒꯣꯝ ꯑꯃꯁꯨꯡ ꯁꯤꯡ ꯃꯍꯤ ꯑꯗꯨ ꯃꯤꯅꯤꯠ 5 ꯑꯇꯞꯄ ꯃꯩꯗ ꯁꯧꯍꯟꯒꯅꯤ꯫ ꯑꯁꯨꯝ ꯇꯧꯗꯨꯅ ꯊꯛꯄ ꯌꯥꯔꯦ꯫ ꯁꯥꯏꯗ ꯏꯐꯦꯛꯁꯤꯡꯒꯤ ꯃꯇꯥꯡꯗ ꯈꯪꯃꯤꯟꯅꯁꯤ꯫ ꯁꯤꯡꯒꯤ ꯆꯥ ꯊꯛꯄꯗ ꯁꯥꯏꯗ ꯏꯐꯦꯛ ꯐꯪꯕꯁꯨ ꯌꯥꯏ, ꯑꯗꯨꯕꯨ ꯌꯥꯝꯅ ꯌꯥꯝꯕ ꯆꯥꯡꯗ ꯊꯛꯇ꯭ꯔꯒꯗꯤ ꯈꯨꯗꯣꯡꯆꯥꯗꯕ ꯊꯣꯛꯍꯟꯕ ꯌꯥꯏ꯫ ꯁꯤꯡꯒ ꯃꯔꯤ ꯂꯩꯅꯕ ꯁꯥꯏꯗ ꯏꯐꯦꯛꯁꯤꯡ ꯑꯣꯏꯅ ꯃꯤꯑꯣꯏ ꯑꯌꯥꯝꯕꯅ ꯄꯨꯛ ꯕꯨꯞ ꯕꯨꯞ ꯂꯥꯎꯕ, ꯊꯥꯖꯤꯟ ꯁꯧꯒꯠꯄ ꯑꯃꯗꯤ ꯑꯣꯅꯤꯡꯕ ꯐꯥꯎꯕꯒꯤ ꯔꯤꯄꯣꯔꯠ ꯂꯩ꯫ ꯁꯤꯡ ꯆꯥꯕꯅ ꯕ꯭ꯂꯗ ꯄ꯭ꯔꯦꯁꯔ ꯍꯟꯊꯍꯟꯕ ꯌꯥꯕ ꯑꯃꯗꯤ ꯏꯒꯤ ꯃꯍꯤ ꯂꯥꯡꯊꯣꯛꯍꯟꯕꯒꯤ ꯏꯐꯦꯛ ꯂꯩꯕ ꯃꯔꯝꯅ ꯕ꯭ꯂꯗ ꯊꯤꯅꯔ ꯍꯤꯗꯥꯛ ꯅꯠꯇ꯭ꯔꯒ ꯕ꯭ꯂꯗ ꯄ꯭ꯔꯦꯁꯔꯒꯤ ꯍꯤꯗꯥꯛ ꯆꯥꯔꯤꯕ ꯃꯤꯑꯣꯏꯁꯤꯡꯅ ꯑꯍꯦꯟꯕ ꯁꯤꯡ ꯆꯥꯕ ꯊꯛꯄ ꯇꯧꯗ꯭ꯔꯤꯉꯩꯗ ꯗꯣꯛꯇꯔꯗ ꯍꯥꯟꯅ ꯍꯪꯒꯗꯕꯅꯤ꯫ ꯇ꯭ꯔꯥꯟꯁꯖꯦꯟꯗꯔ ꯅꯨꯄꯥꯁꯤꯡꯒꯤ ꯄꯨꯛꯅꯤꯡ ꯋꯥꯈꯜꯒꯤ ꯍꯛꯁꯦꯜ꯫ ꯇ꯭ꯔꯥꯟꯁꯖꯦꯟꯗꯔ ꯅꯨꯄꯥꯁꯤꯡꯅ ꯇꯣꯞ ꯇꯣꯞꯄ ꯃꯈꯜꯒꯤ ꯄꯨꯛꯅꯤꯡ ꯋꯥꯈꯜꯒꯤ ꯑꯣꯏꯕ ꯈꯨꯗꯣꯡꯆꯥꯗꯕ ꯀꯌꯥ ꯃꯥꯌꯣꯛꯅꯩ꯫ ꯄꯨꯛꯅꯤꯡ ꯋꯥꯈꯜꯒꯤ ꯑꯅꯥꯕ ꯈꯔꯗꯤ ꯇ꯭ꯔꯥꯟꯁꯖꯦꯟꯗꯔ ꯅꯨꯄꯥꯁꯤꯡꯗꯅ ꯍꯦꯟꯅ ꯀꯃꯟ ꯑꯣꯏꯅ ꯃꯥꯌꯣꯛꯅꯩ꯫ ꯍꯣꯔꯃꯣꯟ ꯊꯦꯔꯥꯄꯤ ꯌꯥꯎꯅ ꯂꯥꯌꯦꯡꯁꯤꯡ ꯆꯠꯊꯕꯅ ꯃꯈꯣꯏꯅ ꯊꯦꯡꯅꯔꯤꯕ ꯄꯨꯛꯅꯤꯡ ꯋꯥꯈꯜꯒꯤ ꯈꯨꯗꯣꯡꯆꯥꯗꯕ ꯑꯗꯨꯗꯒꯤ ꯄꯣꯊꯥꯍꯟꯕꯗ ꯃꯇꯦꯡ ꯄꯥꯡꯕ ꯉꯝꯕ ꯌꯥꯏ꯫ ꯃꯈꯣꯏꯅ ꯊꯦꯡꯅꯔꯤꯕ ꯈꯨꯗꯣꯡꯆꯥꯗꯕꯁꯤꯡ ꯑꯃꯗꯤ ꯃꯈꯣꯏꯕꯨ ꯀꯔꯝꯅ ꯁꯄꯣꯔꯠ ꯇꯧꯒꯗꯒꯦ ꯍꯥꯏꯕꯒꯤ ꯃꯇꯥꯡꯗ ꯈꯪꯃꯤꯟꯅꯁꯤ꯫ American Journal of Preventive Medicineꯗ publish ꯇꯧꯈꯤꯕ ꯁ꯭ꯇꯗꯤ ꯑꯃꯅ ꯀꯣꯂꯦꯖ ꯇꯝꯂꯤꯕ ꯆꯍꯤ ꯇꯥꯡꯀꯛꯀꯤ ꯃꯤꯑꯣꯏꯁꯤꯡꯗꯅ ꯁꯤꯁꯖꯦꯟꯗꯔ ꯑꯣꯏꯕ, ꯍꯥꯏꯕꯗꯤ ꯄꯣꯛꯂꯛꯄꯗꯒꯤ ꯃꯁꯥꯒꯤ ꯑꯣꯏꯖꯔꯛꯄ ꯖꯦꯟꯗꯔ ꯑꯗꯨ ꯑꯗꯨꯝ ꯑꯣꯏꯖꯕ ꯃꯤꯑꯣꯏꯁꯤꯡ ꯑꯃꯁꯨꯡ ꯖꯦꯟꯗꯔ ꯃꯥꯏꯅꯣꯔꯤꯇꯤ ꯑꯣꯏꯕ ꯃꯤꯑꯣꯏꯁꯤꯡ ꯑꯅꯤꯒꯤ ꯃꯦꯟꯇꯦꯜ ꯍꯦꯜꯊ ꯃꯥꯔꯛꯁꯤꯡꯗ ꯂꯩꯕ ꯈꯦꯠꯅꯕ ꯑꯗꯨꯒꯤ ꯃꯔꯝꯗ ꯄꯜꯂꯤ꯫ ꯃꯁꯤꯗ ꯖꯦꯟꯗꯔ ꯃꯥꯏꯅꯣꯔꯤꯇꯤ ꯍꯥꯏꯔꯤꯕ ꯑꯁꯤ ꯃꯁꯥꯒꯤ ꯄꯣꯛꯂꯛꯄꯗ ꯌꯥꯎꯖꯔꯛꯄ ꯖꯦꯟꯗꯔ ꯑꯗꯨꯒꯤ ꯃꯊꯛꯇ ꯑꯇꯣꯞꯄ ꯖꯦꯟꯗꯔ ꯑꯃ ꯑꯣꯏꯔꯕ ꯃꯤꯑꯣꯏꯁꯤꯡ ꯑꯗꯨꯕꯨꯅꯤ꯫ ꯄꯨꯛꯅꯤꯡ ꯋꯥꯈꯜꯒꯤ ꯑꯅꯥꯕꯁꯤꯡ ꯊꯦꯡꯅꯕꯒꯤ ꯆꯥꯡ ꯑꯁꯤ ꯖꯦꯟꯗꯔ ꯃꯥꯏꯅꯣꯔꯤꯇꯤꯒꯤ ꯃꯅꯨꯡ ꯆꯟꯕ ꯃꯤꯑꯣꯏꯁꯤꯡꯗꯅ ꯌꯥꯝꯅ ꯋꯥꯡꯕ ꯍꯦꯜꯂꯤ꯫ ꯁ꯭ꯇꯗꯤ ꯑꯁꯤꯒꯤ ꯃꯇꯨꯡ ꯏꯟꯅ, ꯁꯤꯁꯖꯦꯟꯗꯔꯁꯤꯡꯒ ꯌꯦꯡꯅꯕꯗ ꯖꯦꯟꯗꯔ ꯃꯥꯏꯅꯣꯔꯤꯇꯤꯒꯤ ꯃꯅꯨꯡ ꯆꯟꯕ ꯃꯤꯑꯣꯏꯁꯤꯡꯅ ꯄꯨꯛꯅꯤꯡ ꯋꯥꯈꯜꯒꯤ ꯑꯅꯥꯕ ꯌꯥꯝꯗ꯭ꯔꯕꯗ ꯑꯃꯇꯪ ꯑꯣꯏꯔꯕꯁꯨ ꯊꯦꯡꯅꯕ ꯌꯥꯕꯒꯤ ꯆꯥꯡ ꯁꯔꯨꯛ ꯃꯔꯤ ꯍꯦꯟꯅ ꯍꯦꯜꯂꯤ ꯍꯥꯏꯔꯤ꯫ ꯃꯈꯣꯏꯗ ꯊꯦꯡꯅꯕ ꯌꯥꯕꯒꯤ ꯑꯣꯏꯊꯣꯛꯄ ꯂꯩꯕ ꯄꯨꯛꯅꯤꯡ ꯋꯥꯈꯜꯒꯤ ꯑꯅꯥꯕꯁꯤꯡꯒꯤ ꯃꯅꯨꯡꯗ ꯗꯤꯄ꯭ꯔꯦꯁꯟ, ꯑꯦꯟꯖꯥꯏꯇꯤ, ꯃꯁꯥꯅ ꯃꯁꯥꯕꯨ ꯁꯣꯛꯍꯟꯖꯕ, ꯆꯥꯕ ꯊꯛꯄꯒ ꯃꯔꯤ ꯂꯩꯅꯕ ꯗꯤꯁꯑꯣꯔꯗꯔ, ꯁꯨꯁꯥꯏꯗꯀ ꯃꯔꯤ ꯂꯩꯅꯕ ꯋꯥꯈꯜ ꯅꯠꯇ꯭ꯔꯒ ꯁꯨꯁꯥꯏꯗ ꯇꯧꯅꯤꯡꯕ ꯄꯣꯛꯄ ꯑꯁꯤꯅꯆꯤꯡꯕ ꯌꯥꯎꯏ ꯍꯥꯏꯔꯤ꯫ ꯁ꯭ꯇꯗꯤ ꯑꯁꯤꯒ ꯃꯥꯟꯅꯕ BMC public ꯍꯦꯜꯊꯇ ꯄꯕ꯭ꯂꯤꯁ ꯇꯧꯈꯤꯕ ꯁ꯭ꯇꯗꯤ ꯑꯃꯅꯁꯨ ꯇ꯭ꯔꯥꯟꯁꯖꯦꯟꯗꯔꯁꯤꯡ ꯂꯥꯏꯐ ꯁꯦꯇꯤꯁꯐꯦꯛꯁꯟ ꯍꯟꯊꯔꯛꯄ ꯑꯃꯗꯤ ꯉꯥꯏꯇꯣꯝ ꯇꯥꯕꯒꯤ ꯅꯨꯡꯉꯥꯏꯇꯕ ꯐꯥꯎꯕꯒꯤ ꯈꯨꯗꯝꯁꯤꯡ ꯍꯦꯟꯒꯠꯂꯛꯄꯅꯆꯤꯡꯕ ꯊꯦꯡꯅꯕ ꯌꯥꯕꯒꯤ ꯆꯥꯡ ꯋꯥꯡꯏ ꯍꯥꯏꯕ ꯊꯦꯡꯅꯈꯤ꯫ ꯑꯇꯩ ꯃꯤꯑꯣꯏ ꯀꯥꯡꯂꯨꯞꯁꯤꯡꯗꯒꯤ ꯇ꯭ꯔꯥꯟꯁꯖꯦꯟꯗꯔꯁꯤꯡꯅ ꯍꯦꯟꯅ ꯄꯨꯛꯅꯤꯡ ꯋꯥꯈꯜꯒꯤ ꯑꯣꯏꯕ ꯈꯨꯗꯣꯡꯆꯥꯗꯕ ꯊꯦꯡꯅꯕꯒꯤ ꯃꯆꯥꯛ ꯀꯌꯥꯃꯔꯨꯝ ꯂꯩ꯫ ꯁꯨꯞꯅ ꯌꯦꯡꯕꯗ, ꯁꯦꯛꯁꯨꯑꯦꯜ ꯑꯣꯔꯤꯑꯦꯟꯇꯦꯁꯟ ꯑꯃꯁꯨꯡ ꯖꯦꯟꯗꯔ ꯑꯥꯏꯗꯦꯟꯇꯤꯇꯤꯒꯤ ꯃꯇꯥꯡꯗ ꯁꯤꯁꯖꯦꯟꯗꯔꯁꯤꯡꯗꯒꯤ ꯇ꯭ꯔꯥꯟꯁꯖꯦꯟꯗꯔꯁꯤꯡꯅ ꯄꯨꯟꯁꯤ ꯆꯨꯞꯄꯒꯤ ꯑꯣꯏꯕ ꯁ꯭ꯇ꯭ꯔꯦꯁꯁꯤꯡ ꯊꯦꯡꯅꯕꯒꯤ ꯆꯥꯡ ꯍꯦꯜꯂꯤ꯫ ꯍꯥꯏꯔꯤꯕ ꯁ꯭ꯇ꯭ꯔꯦꯁꯁꯤꯡ ꯑꯗꯨꯒꯤ ꯃꯅꯨꯡꯗ ꯏꯃꯨꯡ ꯃꯅꯨꯡꯅ ꯔꯤꯖꯦꯛ ꯇꯧꯕꯤꯕ, ꯅꯨꯡꯁꯤꯖꯕ ꯃꯤꯑꯣꯏꯁꯤꯡꯅ ꯔꯤꯖꯦꯛ ꯇꯧꯕꯤꯕ, ꯃꯁꯥꯒꯤ ꯆꯥꯎꯊꯣꯛꯆꯕ ꯍꯟꯊꯔꯛꯄ, ꯈꯨꯗꯣꯡꯆꯥꯗꯕ ꯅꯠꯇ꯭ꯔꯒ ꯑꯋꯥꯕ ꯃꯥꯌꯣꯛꯅꯕꯒꯤ ꯁ꯭ꯀꯤꯜ ꯅꯦꯝꯕ, ꯕꯣꯗꯤ ꯏꯃꯦꯖ ꯏꯁꯨ ꯂꯩꯕ, ꯁꯦꯛꯁꯨꯑꯦꯜ ꯁꯦꯇꯤꯁꯐꯦꯛꯁꯟ ꯋꯥꯠꯄ ꯑꯃꯗꯤ ꯑꯦꯚꯣꯏꯗꯦꯟꯠ ꯕꯤꯍꯦꯕꯤꯌꯔ ꯑꯁꯤꯅꯆꯤꯡꯕ ꯌꯥꯎꯕ ꯌꯥꯏ꯫ ꯑꯁꯤꯒꯨꯝꯕ ꯁ꯭ꯇ꯭ꯔꯦꯁꯁꯤꯡ ꯑꯁꯤ ꯄꯨꯟꯁꯤ ꯆꯨꯞꯄ ꯊꯦꯡꯅꯕꯒꯤ ꯏꯐꯦꯛꯅ ꯄꯨꯛꯅꯤꯡ ꯋꯥꯈꯜꯒꯤ ꯍꯛꯁꯦꯜꯗ ꯑꯀꯥꯏꯕ ꯄꯤꯕ ꯌꯥꯏ꯫ ꯂꯣꯟꯂꯤꯅꯦꯁ ꯍꯥꯏꯕꯗꯤ ꯉꯥꯏꯇꯣꯝ ꯇꯥꯕꯒꯤ ꯅꯨꯡꯉꯥꯏꯇꯕ ꯐꯥꯎꯕꯅꯁꯨ ꯄꯨꯛꯅꯤꯡ ꯋꯥꯈꯜꯒꯤ ꯑꯣꯏꯕ ꯈꯨꯗꯣꯡꯆꯥꯗꯕꯁꯤꯡ ꯊꯦꯡꯅꯍꯟꯅꯕꯒꯤ ꯃꯆꯥꯛ ꯑꯃ ꯑꯣꯏꯕ ꯌꯥꯏ꯫ ꯖꯔꯅꯦꯜ ꯑꯣꯐ ꯀ꯭ꯂꯤꯅꯤꯀꯦꯜ ꯃꯦꯗꯤꯁꯤꯟꯗ ꯄꯕ꯭ꯂꯤꯁ ꯇꯧꯈꯤꯕ ꯁ꯭ꯇꯗꯤ ꯑꯃꯗ ꯍꯥꯏꯈꯤ ꯃꯗꯨꯗꯤ ꯁꯣꯁꯤꯌꯦꯜ ꯂꯣꯟꯂꯤꯅꯦꯁ ꯍꯥꯏꯕꯁꯤꯅ ꯇ꯭ꯔꯥꯟꯁꯖꯦꯟꯗꯔꯁꯤꯡꯗ ꯄꯨꯛꯅꯤꯡ ꯋꯥꯈꯜꯒꯤ ꯈꯨꯗꯣꯡꯆꯥꯗꯕ ꯂꯩꯔꯛꯂꯦ ꯍꯥꯏꯕ ꯈꯪꯅꯕ ꯃꯔꯨꯑꯣꯏꯕ ꯃꯆꯥꯛꯅꯤ꯫ ꯇ꯭ꯔꯥꯟꯁꯖꯦꯟꯗꯔ ꯅꯨꯄꯥꯁꯤꯡꯅ ꯔꯣꯃꯥꯟꯇꯤꯛ ꯂꯣꯟꯂꯤꯅꯦꯁ ꯍꯥꯏꯕꯁꯤꯅ ꯈ꯭ꯋꯥꯏꯗꯒꯤ ꯑꯆꯧꯕ ꯐꯦꯛꯇꯔ ꯑꯃ ꯑꯣꯏꯔꯤ꯫ ꯂꯣꯟꯂꯤꯅꯦꯁꯀꯤ ꯆꯥꯡ ꯋꯥꯡꯕꯒꯤ ꯃꯇꯤꯛ ꯄꯨꯛꯅꯤꯡ ꯋꯥꯈꯜꯒꯤ ꯍꯛꯁꯦꯜꯗ ꯁꯣꯛꯄꯒꯤ ꯆꯥꯡ ꯍꯦꯜꯂꯤ ꯍꯥꯏꯅ ꯁ꯭ꯇꯗꯤ ꯑꯗꯨꯅ ꯎꯠꯂꯤ꯫ ꯁꯣꯁꯥꯏꯇꯦꯜ ꯑꯦꯛꯁꯄꯦꯛꯇꯦꯁꯟꯁꯤꯡꯅꯁꯨ ꯍꯤꯔꯝ ꯑꯁꯤꯗ ꯊꯧꯗꯥꯡ ꯂꯧꯕ ꯌꯥꯏ꯫ ꯖꯦꯟꯗꯔ ꯑꯦꯛꯁꯄ꯭ꯔꯦꯁꯟꯗ ꯈꯨꯟꯅꯥꯏꯅ ꯌꯦꯡꯕ ꯃꯤꯠꯌꯦꯡ ꯑꯁꯤ ꯃꯐꯝ ꯑꯃꯒ ꯃꯐꯝ ꯑꯃꯒ ꯌꯥꯝꯅ ꯆꯥꯎꯅ ꯈꯦꯠꯅꯩ꯫ ꯃꯁꯤꯅ ꯃꯔꯝ ꯑꯣꯏꯔꯒ ꯇ꯭ꯔꯥꯟꯁꯖꯦꯟꯗꯔ ꯅꯨꯄꯥꯁꯤꯡꯅ ꯄꯨꯟꯁꯤ ꯆꯨꯞꯄꯒꯤ ꯑꯣꯏꯅ ꯗꯤꯁꯀ꯭ꯔꯤꯃꯤꯅꯦꯁꯟ ꯃꯥꯌꯣꯛꯅꯕ ꯌꯥꯏ꯫ ꯃꯈꯣꯏꯅ ꯄꯣꯁꯤꯕꯜ ꯚꯥꯏꯑꯣꯂꯦꯟꯁ, ꯄꯔꯁꯣꯅꯦꯜ ꯄ꯭ꯔꯤꯖꯨꯗꯤꯁ ꯑꯃꯗꯤ ꯁꯣꯁꯤꯌꯦꯜ ꯁ꯭ꯇꯤꯒꯃꯥꯅꯆꯤꯡꯕ ꯃꯥꯌꯣꯛꯅꯕ ꯌꯥꯏ꯫ ꯊꯦꯡꯅꯔꯤꯕ ꯁ꯭ꯇꯤꯒꯃꯥꯁꯤꯡ ꯑꯗꯨꯅ ꯃꯔꯝ ꯑꯣꯏꯔꯒ ꯃꯈꯣꯏꯅ ꯊꯦꯡꯅꯔꯤꯕ ꯄꯨꯛꯅꯤꯡ ꯋꯥꯈꯜꯒꯤ ꯈꯨꯗꯣꯡꯆꯥꯗꯕꯁꯤꯡ ꯑꯗꯨꯅ ꯃꯔꯝ ꯑꯣꯏꯔꯒ ꯐꯣꯡꯗꯣꯛꯀꯗꯕ ꯑꯃꯗꯤ ꯃꯇꯦꯡ ꯂꯧꯒꯗꯕꯗꯨ ꯉꯝꯒꯟꯗꯦ꯫ ꯑꯁꯨꯝꯅ ꯇꯨꯃꯤꯟꯅ ꯈꯥꯡꯖꯤꯜꯂꯒ ꯂꯩꯁꯤꯟꯕ ꯑꯁꯤꯅ ꯃꯈꯣꯏꯕꯨ ꯑꯇꯣꯞꯄꯗꯒꯤ ꯁꯄꯣꯔꯠ ꯂꯧꯒꯗꯕ ꯑꯗꯨ ꯆꯥꯡ ꯍꯟꯊꯍꯜꯂꯤ ꯑꯃꯗꯤ ꯃꯇꯦꯡ ꯃꯊꯧ ꯇꯥꯕꯒꯤ ꯆꯥꯡ ꯑꯗꯨ ꯍꯦꯟꯒꯠꯍꯜꯂꯤ꯫ ꯑꯁꯤꯒꯨꯝꯕ ꯀꯥꯈꯜ ꯑꯁꯤꯗꯒꯤ ꯅꯥꯟꯊꯣꯔꯛꯄ ꯉꯝꯗꯗꯨꯅ ꯍꯦꯟꯅ ꯍꯦꯟꯅ ꯐꯤꯕꯝ ꯁꯣꯛꯆꯤꯜꯍꯜꯂꯤ꯫ ꯏꯁꯨꯁꯤꯡ ꯑꯁꯤ ꯂꯥꯌꯦꯡ ꯊꯣꯛꯇꯅ ꯊꯝꯕꯅ ꯄꯨꯛꯅꯤꯡ ꯋꯥꯈꯜꯒꯤ ꯐꯤꯕꯝ ꯍꯦꯟꯅ ꯍꯦꯟꯅ ꯁꯣꯛꯆꯤꯜꯍꯜꯂꯤ꯫ ꯑꯗꯨꯒ ꯈꯔ ꯍꯦꯟꯅ ꯐꯤꯕꯝ ꯁꯣꯛꯄ ꯀꯦꯁꯁꯤꯡꯗꯅ ꯗꯤꯞ ꯗꯤꯄ꯭ꯔꯦꯁꯟ ꯅꯠꯇ꯭ꯔꯒ ꯁꯨꯁꯥꯏꯠ ꯐꯥꯎꯕꯒꯤ ꯊꯥꯛ ꯌꯧꯍꯜꯂꯤ꯫ ꯃꯦꯟꯇꯦꯜ ꯍꯦꯜꯊ ꯏꯁꯨꯁꯤꯡꯅ ꯇ꯭ꯔꯥꯟꯁꯖꯦꯟꯗꯔ ꯅꯨꯄꯥꯁꯤꯡꯕꯨ ꯑꯇꯣꯞꯄ ꯃꯤꯑꯣꯏꯁꯤꯡꯒ ꯃꯥꯟꯅꯗꯕ ꯃꯑꯣꯡꯗ ꯁꯣꯛꯍꯟꯕ ꯌꯥꯏ꯫ ꯃꯔꯨꯑꯣꯏꯅ ꯃꯈꯣꯏ ꯑꯗꯨ ꯖꯦꯟꯗꯔ ꯑꯦꯐꯔꯃꯤꯡ ꯇ꯭ꯔꯤꯠꯃꯦꯟꯠꯁꯤꯡ, ꯍꯥꯏꯕꯗꯤ ꯃꯁꯥꯒꯤ ꯖꯦꯟꯗꯔ ꯃꯁꯛ ꯈꯪꯖꯅꯕ ꯑꯃꯗꯤ ꯌꯥꯖꯕꯒꯤ ꯇ꯭ꯔꯤꯠꯃꯦꯟꯠ ꯐꯪꯕꯒꯤ ꯈꯨꯗꯣꯡꯆꯥꯕ ꯂꯩꯇ꯭ꯔꯒꯗꯤ ꯈꯦꯟꯅꯕ ꯑꯗꯨ ꯍꯦꯟꯅ ꯃꯌꯦꯛ ꯁꯦꯡꯕ ꯌꯥꯏ꯫ ꯑꯇꯣꯞꯄ ꯂꯥꯌꯦꯡꯁꯤꯡꯗ ꯀꯥꯟꯅꯕ ꯐꯪꯗ꯭ꯔꯒꯗꯤ ꯖꯦꯟꯗꯔꯕꯨ ꯃꯌꯦꯛ ꯁꯦꯡꯅ ꯃꯁꯛ ꯈꯪꯍꯟꯕ ꯇ꯭ꯔꯤꯠꯃꯦꯟꯠꯅ ꯁꯤꯝꯇꯝꯁꯤꯡ ꯅꯦꯝꯊꯔꯛꯄꯗ ꯃꯇꯦꯡ ꯄꯥꯡꯕ ꯉꯝꯕ ꯌꯥꯏ꯫ ꯂꯣꯏꯅꯕ ꯇꯤꯟꯅꯕ ꯃꯃꯥꯟꯅꯕꯁꯤꯡꯗꯒꯤꯕꯨ ꯑꯣꯏꯔꯕꯁꯨ, ꯏꯃꯨꯡ ꯃꯅꯨꯡꯗꯒꯤꯕꯨ ꯑꯣꯏꯔꯕꯁꯨ, ꯅꯠꯇ꯭ꯔꯒ ꯃꯤꯌꯥꯝꯗꯒꯤꯕꯨ ꯑꯣꯏꯔꯕꯁꯨ, ꯃꯤꯑꯣꯏ ꯑꯗꯨꯒꯤ ꯖꯦꯟꯗꯔ ꯑꯥꯏꯗꯦꯟꯇꯤꯇꯤ ꯑꯗꯨ ꯃꯁꯛ ꯈꯪꯕꯤꯕꯒ ꯂꯣꯏꯅꯅ ꯃꯗꯨꯕꯨ ꯌꯥꯕꯤꯕ ꯍꯥꯏꯕꯁꯤ ꯃꯈꯣꯏꯒꯤ ꯄꯨꯛꯅꯤꯡ ꯋꯥꯈꯜꯒꯤ ꯐꯤꯕꯝ ꯐꯒꯠꯂꯛꯅꯕꯒꯤ ꯌꯥꯝꯅ ꯆꯥꯎꯕ ꯈꯣꯡꯊꯥꯡ ꯑꯃ ꯑꯣꯏꯕ ꯌꯥꯏ꯫ ꯃꯤꯑꯣꯏ ꯑꯃꯅ ꯃꯁꯥꯒꯤ ꯍꯥꯟꯅ ꯃꯌꯥꯝꯅ ꯎꯔꯝꯕ ꯃꯄꯥꯟ ꯊꯣꯡꯒꯤ ꯑꯣꯏꯕ ꯖꯦꯟꯗꯔ ꯑꯗꯨꯗꯒꯤ ꯅꯨꯡꯒꯤ ꯑꯣꯏꯕ ꯖꯦꯟꯗꯔ ꯑꯥꯏꯗꯦꯟꯇꯤꯇꯤꯒꯤ ꯃꯇꯨꯡ ꯏꯟꯅ ꯃꯑꯣꯡ ꯃꯇꯧꯗ ꯑꯣꯜꯂꯛꯄꯒꯤ ꯊꯧꯑꯣꯡꯕꯨ ꯖꯦꯟꯗꯔ ꯇ꯭ꯔꯥꯟꯖꯤꯁꯟ ꯀꯧꯏ꯫ ꯇ꯭ꯔꯥꯟꯁꯖꯦꯟꯗꯔꯁꯤꯡꯅ ꯇ꯭ꯔꯥꯟꯖꯤꯁꯟꯒꯤ ꯃꯇꯝꯗ ꯀꯔꯤ ꯀꯔꯤ ꯈꯨꯗꯣꯡꯆꯥꯗꯕ ꯃꯥꯌꯣꯛꯅꯕꯒꯦ ꯍꯥꯏꯕꯁꯤ ꯃꯈꯣꯏꯒꯤ ꯃꯔꯨꯞ ꯑꯃ ꯑꯣꯏꯅ ꯅꯠꯇ꯭ꯔꯒ ꯏꯃꯨꯡ ꯃꯅꯨꯡꯒꯤ ꯃꯤꯑꯣꯏ ꯑꯃ ꯑꯣꯏꯅ ꯂꯥꯝꯕꯗ ꯋꯥꯅ ꯊꯣꯛꯄ ꯌꯥꯏ꯫ ꯃꯁꯤꯒꯤ ꯄ꯭ꯔꯣꯁꯦꯁ ꯅꯠꯇ꯭ꯔꯒ ꯇꯥꯡꯀꯛ ꯑꯁꯤꯗ ꯇ꯭ꯔꯥꯟꯁꯖꯦꯟꯗꯔ ꯑꯃꯅ ꯀꯔꯤ ꯈꯨꯗꯣꯡꯆꯥꯗꯕꯁꯤꯡ ꯃꯥꯌꯣꯛꯅꯕꯒꯦ ꯍꯥꯏꯕꯁꯤ ꯁꯤꯁꯖꯦꯟꯗꯔ ꯑꯣꯏꯕ ꯃꯤꯑꯣꯏ ꯑꯃꯅ ꯀꯩꯗꯧꯅꯨꯡꯗ ꯃꯄꯨꯡ ꯐꯥꯅ ꯈꯪꯕ ꯉꯝꯂꯣꯏ꯫ ꯃꯔꯨ ꯑꯣꯏꯅ ꯍꯥꯏꯔꯤꯕ ꯇꯥꯡꯀꯛ ꯑꯁꯤꯗ ꯃꯈꯣꯏꯒꯤ ꯃꯔꯨꯞ ꯃꯄꯥꯡꯁꯤꯡ ꯑꯃꯗꯤ ꯏꯃꯨꯡ ꯃꯅꯨꯡꯒꯤ ꯃꯤꯑꯣꯏꯁꯤꯡꯅ ꯃꯈꯣꯏꯕꯨ ꯌꯥꯝꯅ ꯁꯄꯣꯔꯠ ꯇꯧꯕꯤꯅꯕ ꯍꯣꯠꯅꯕꯗ ꯌꯥꯝꯅ ꯃꯔꯨ ꯑꯣꯏ꯫ ꯃꯈꯣꯏꯕꯨ ꯁꯄꯣꯔꯠ ꯇꯧꯕꯗ ꯂꯧꯕ ꯊꯧꯗꯥꯡꯁꯤꯡꯒꯤ ꯁꯔꯨꯛ ꯑꯃ ꯑꯣꯏꯅ ꯇꯧꯕ ꯌꯥꯕꯁꯤꯡꯗꯤ, ꯑꯍꯥꯟꯕꯗ, ꯇ꯭ꯔꯥꯟꯁꯖꯦꯟꯗꯔꯒꯤ ꯏꯁꯨꯁꯤꯡ ꯑꯃꯗꯤ ꯁꯣꯂꯨꯁꯟꯁꯤꯡꯒꯤ ꯃꯇꯥꯡꯗ ꯃꯄꯨꯡ ꯐꯥꯅ ꯈꯪꯕ꯫ ꯑꯅꯤꯁꯨꯕꯗ, ꯃꯈꯣꯏꯗ ꯀꯧꯕꯗ ꯃꯁꯥꯅ ꯄꯥꯝꯖꯕ ꯄ꯭ꯔꯣꯅꯥꯎꯟ, ꯍꯥꯏꯕꯗꯤ ꯅꯨꯄꯥ ꯅꯨꯄꯤ ꯈꯪꯅꯕ ꯃꯤꯡꯒꯧ ꯑꯃꯁꯨꯡ ꯃꯤꯡ ꯁꯤꯖꯤꯟꯅꯕꯤꯕ꯫ ꯑꯍꯨꯝꯁꯨꯕꯗ, ꯃꯈꯣꯏꯅ ꯍꯥꯏꯅꯤꯡꯕ ꯇꯝꯅꯤꯡꯕ ꯑꯃꯗꯤ ꯄꯥꯎ ꯐꯥꯎꯗꯣꯛ ꯐꯥꯎꯖꯤꯟ ꯇꯧꯅꯕꯒꯤ ꯂꯝꯕꯤ ꯅꯤꯡꯊꯤꯅ ꯄꯤꯕꯤꯕ꯫ ꯃꯔꯤꯁꯨꯕꯗ, ꯑꯆꯨꯝ ꯑꯔꯥꯟ ꯊꯤꯕꯒꯤ ꯃꯑꯣꯡ ꯌꯥꯎꯗꯅ ꯃꯈꯣꯏꯅ ꯍꯥꯏꯕ ꯅꯤꯡꯊꯤꯅ ꯇꯥꯕꯤꯕ꯫ ꯃꯉꯥꯁꯨꯕꯗ, ꯖꯦꯟꯗꯔ ꯔꯥꯏꯠꯀꯤ ꯃꯇꯥꯡꯗ ꯋꯥꯔꯤ ꯋꯥꯇꯥꯏ ꯁꯥꯟꯅꯕ ꯑꯁꯤꯅꯆꯤꯡꯕ ꯇꯧꯕꯅ ꯀꯥꯟꯅꯕ ꯐꯪꯕ ꯌꯥꯏ꯫ ꯇ꯭ꯔꯥꯟꯖꯤꯁꯟ ꯇꯧꯕꯗꯒꯤ ꯃꯁꯥꯒꯤ ꯑꯥꯏꯗꯦꯟꯇꯤꯇꯤ ꯑꯦꯗꯖꯁ ꯇꯧꯕꯗ ꯃꯇꯝ ꯆꯪꯕ ꯌꯥꯏ, ꯑꯃꯗꯤ ꯃꯈꯣꯏꯗ ꯂꯥꯛꯂꯤꯕ ꯑꯍꯣꯡꯕ ꯑꯗꯨꯒꯤ ꯔꯤꯑꯦꯛꯁꯟꯁꯤꯡ, ꯖꯖꯃꯦꯟꯠꯁꯤꯡ ꯑꯃꯗꯤ ꯀꯟꯐ꯭ꯌꯨꯖꯟꯁꯤꯡ ꯊꯣꯛꯂꯛꯄ ꯌꯥꯏ꯫ ꯍꯛꯆꯥꯡꯒꯤ ꯑꯔꯨꯝꯕ ꯍꯟꯊꯍꯟꯅꯕ ꯍꯣꯠꯅꯔꯤꯕ ꯃꯤꯑꯣꯏꯕꯨ ꯑꯣꯏꯔꯕꯁꯨ, ꯃꯁꯜ ꯀꯥꯅꯕ ꯍꯣꯠꯅꯔꯤꯕ ꯃꯤꯑꯣꯏꯕꯨ ꯑꯣꯏꯔꯕꯁꯨ, ꯇꯣꯉꯥꯟ ꯇꯣꯉꯥꯟꯕ ꯃꯔꯝꯁꯤꯡꯒꯤꯗꯃꯛ ꯐꯦꯠ ꯑꯃꯁꯨꯡ ꯀꯣꯂꯦꯁꯇ꯭ꯔꯣꯜ ꯑꯅꯤꯃꯛ ꯃꯊꯧ ꯇꯥꯏ꯫ ꯀꯣꯂꯦꯁꯇ꯭ꯔꯣꯜ ꯑꯁꯤ ꯇꯦꯁꯇꯣꯁꯇꯦꯔꯣꯟ ꯁꯦꯝꯅꯕꯒꯤꯗꯃꯛ ꯇꯉꯥꯏ ꯐꯗꯅ ꯃꯊꯧ ꯇꯥꯏ꯫ ꯇꯦꯁꯇꯣꯁꯇꯦꯔꯣꯟ ꯑꯁꯤꯅ ꯍꯛꯆꯥꯡꯒꯤ ꯏꯅꯔꯖꯤ ꯂꯦꯚꯦꯜ ꯍꯦꯟꯒꯠꯍꯟꯕꯗ ꯑꯃꯗꯤ ꯃꯁꯜꯁꯤꯡ ꯁꯥꯒꯠꯄꯗ ꯃꯇꯦꯡ ꯄꯥꯡꯏ꯫ ꯑꯩꯈꯣꯏꯒꯤ ꯎꯟꯁꯥꯗ ꯅꯨꯡꯁꯥ ꯃꯉꯥꯜꯅ ꯌꯩꯕ ꯃꯇꯝꯗ ꯚꯤꯇꯥꯃꯤꯟ ꯗꯤ ꯁꯨꯡꯕꯒꯤ ꯊꯕꯛꯁꯨ ꯀꯣꯂꯦꯁꯇ꯭ꯔꯣꯜꯅ ꯃꯇꯦꯡ ꯄꯥꯡꯏ꯫ ꯚꯤꯇꯥꯃꯤꯟ ꯗꯤꯅ ꯁꯔꯨꯒꯤ ꯃꯄꯥꯡꯒꯜ ꯁꯦꯝꯒꯠꯄꯗ ꯃꯇꯦꯡ ꯄꯥꯡꯏ꯫ ꯌꯦꯔꯨꯝꯗ ꯌꯥꯎꯕ ꯐꯦꯠꯀꯤ ꯃꯇꯥꯡꯗ ꯑꯣꯏꯔꯒꯗꯤ, ꯃꯁꯤ ꯑꯌꯥꯝꯕꯅ ꯍꯛꯆꯥꯡꯗ ꯀꯥꯟꯅꯕ ꯑꯣꯏ꯫ ꯌꯦꯔꯨꯝ ꯆꯥꯕ ꯃꯇꯝꯗ ꯑꯉꯧꯕ ꯁꯔꯨꯛ ꯈꯛꯇꯪ ꯆꯥꯔꯕꯗꯤ ꯍꯛꯆꯥꯡꯗ ꯀꯔꯤ ꯑꯣꯏꯒꯗꯒꯦ? ꯌꯦꯔꯨꯝꯁꯤꯡ ꯑꯁꯤ ꯆꯥꯕꯗ ꯑꯁꯨꯛꯀꯤ ꯃꯇꯤꯛ ꯍꯛꯆꯥꯡꯗ ꯀꯥꯟꯅꯩ ꯑꯃꯗꯤ ꯃꯈꯣꯏ ꯑꯁꯤ ꯆꯍꯤ ꯀꯌꯥꯒꯤ ꯃꯃꯥꯡꯗꯒꯤ ꯍꯛꯆꯥꯡꯗ ꯀꯥꯟꯅꯕ ꯑꯐꯕ ꯗꯥꯏꯠ ꯄ꯭ꯂꯥꯟ ꯑꯃꯒꯤ ꯁꯔꯨꯛ ꯑꯃ ꯑꯣꯏꯍꯟꯗꯨꯅ ꯂꯥꯛꯂꯤ꯫ ꯐꯨꯠꯂꯒꯕꯨ ꯑꯣꯏꯒꯦꯔꯥ, ꯉꯧꯔꯒꯕꯨ ꯑꯣꯏꯒꯦꯔꯥ, ꯅꯣꯡꯃꯒꯤ ꯌꯦꯔꯨꯝ ꯃꯄꯨꯡ ꯑꯃ ꯆꯥꯕꯅ ꯑꯩꯈꯣꯏꯗ ꯇꯣꯉꯥꯟ ꯇꯣꯉꯥꯟꯕ ꯇꯉꯥꯏꯐꯗꯕ ꯚꯤꯇꯥꯃꯤꯟ ꯑꯃꯁꯨꯡ ꯅ꯭ꯌꯨꯇ꯭ꯔꯤꯌꯦꯟꯠ ꯃꯈꯜ 13 ꯐꯪꯍꯟꯕ ꯉꯝꯃꯤ꯫ ꯑꯗꯨꯕꯨ ꯍꯧꯖꯤꯛꯀꯤ ꯃꯇꯝ ꯑꯁꯤꯗ ꯌꯦꯔꯨꯝꯗ ꯌꯥꯎꯔꯤꯕ ꯃꯃꯨꯠꯀꯤ ꯁꯔꯨꯛ ꯑꯗꯨꯕꯨ ꯍꯛꯆꯥꯡ ꯁꯣꯛꯅꯤꯡꯉꯥꯏ ꯑꯣꯏ ꯑꯃꯗꯤ ꯀꯣꯂꯦꯁꯇ꯭ꯔꯣꯜ ꯋꯥꯡꯅ ꯌꯥꯎꯏ ꯍꯥꯏꯕꯅꯆꯤꯡꯕ ꯍꯥꯏꯗꯨꯅ ꯃꯃꯨꯠꯀꯤ ꯁꯔꯨꯛ ꯑꯁꯤꯕꯨ ꯆꯥꯗꯅ ꯃꯥꯡꯍꯟꯕꯒꯤ ꯊꯧꯑꯣꯡ ꯑꯃ ꯑꯁꯨꯝ ꯑꯁꯨꯝ ꯍꯦꯟꯒꯠꯂꯛꯂꯤ꯫ ꯍꯥꯏꯔꯤꯕ ꯊꯧꯑꯣꯡ ꯑꯁꯤ ꯃꯁꯜ ꯁꯥꯒꯠꯅꯕ ꯍꯣꯠꯅꯔꯤꯕ ꯅꯠꯇ꯭ꯔꯒ ꯍꯛꯆꯥꯡꯒꯤ ꯑꯔꯨꯝꯕ ꯍꯟꯊꯍꯟꯅꯕ ꯍꯣꯠꯅꯔꯤꯕ ꯍꯛꯆꯥꯡꯁꯤꯡ, ꯍꯛꯆꯥꯡ ꯐꯤꯠ ꯑꯣꯏꯕ ꯃꯤꯑꯣꯏꯁꯤꯡꯒꯤ ꯃꯔꯛꯇꯅ ꯍꯦꯟꯅ ꯀꯃꯟ ꯑꯣꯏꯔꯤ꯫ ꯑꯁꯦꯡꯕ ꯍꯥꯏꯔꯒꯗꯤ, ꯀꯔꯤꯒꯨꯝꯕ ꯑꯩꯈꯣꯏꯅ ꯌꯦꯔꯨꯝ ꯆꯥꯕ ꯃꯇꯝꯗ ꯃꯃꯨꯠꯀꯤ ꯁꯔꯨꯛ ꯑꯁꯤ ꯆꯥꯗ꯭ꯔꯕꯗꯤ, ꯑꯩꯈꯣꯏꯒꯤ ꯍꯛꯆꯥꯡꯅ ꯃꯊꯧ ꯇꯥꯔꯤꯕ ꯅ꯭ꯌꯨꯇ꯭ꯔꯤꯌꯦꯟꯠ ꯀꯌꯥꯃꯔꯨꯝ ꯐꯪꯍꯟꯗ꯭ꯔꯕꯅꯤ ꯑꯃꯗꯤ ꯑꯁꯨꯛꯀꯤ ꯃꯇꯤꯛ ꯀꯥꯟꯅꯔꯕ ꯆꯤꯟꯖꯥꯛ ꯑꯁꯤꯕꯨ ꯏꯁꯥꯒꯤ ꯗꯥꯏꯠꯇ ꯌꯥꯎꯍꯟꯕꯒꯤ ꯐꯪꯒꯗꯕ ꯀꯥꯟꯅꯕꯁꯤꯡ ꯑꯗꯨ ꯇꯪꯈꯥꯏꯗꯪ ꯐꯪꯂꯒ ꯇꯣꯛꯀꯅꯤ꯫ ꯅ꯭ꯌꯨꯇ꯭ꯔꯤꯌꯦꯟꯠꯁꯤꯡ ꯄꯨꯝꯅꯃꯛ ꯁꯨꯅ ꯌꯥꯎꯔꯤꯕꯁꯤ ꯌꯦꯔꯨꯝꯒꯤ ꯃꯃꯨꯠꯀꯤ ꯁꯔꯨꯛꯇꯅꯤ꯫ ꯌꯦꯔꯨꯝꯒꯤ ꯑꯉꯧꯕ ꯁꯔꯨꯛ ꯑꯁꯤꯗꯗꯤ ꯃꯃꯨꯠꯀ ꯌꯦꯡꯅꯔꯨꯕꯗ ꯅ꯭ꯌꯨꯇ꯭ꯔꯤꯌꯦꯟꯠꯁꯤꯡ ꯍꯟꯊꯕ ꯆꯥꯡ ꯑꯃꯗ ꯌꯥꯎꯏ꯫ ꯌꯦꯔꯨꯝ ꯃꯄꯨꯝ ꯑꯃ ꯑꯁꯤ vitamin A, vitamin D, vitamin E, vitamin K ꯑꯃꯗꯤ ꯚꯤꯇꯥꯃꯤꯟ Bꯒꯤ ꯃꯈꯜ ꯇꯔꯨꯛꯅꯆꯤꯡꯕ ꯄꯤꯛ ꯊꯟꯅ ꯌꯥꯎꯏ꯫ ꯑꯗꯨꯒ ꯃꯤꯅꯔꯦꯜꯒꯤ ꯑꯣꯏꯅ ꯍꯥꯏꯔꯒꯗꯤ ꯌꯦꯔꯨꯝꯁꯤꯡ ꯑꯁꯤ ꯑꯥꯏꯔꯟ, ꯀꯦꯜꯁꯤꯌꯝ, ꯐꯣꯁꯐꯣꯔꯁ, ꯖꯤꯡꯛ ꯑꯃꯗꯤ ꯐꯣꯂꯦꯠꯅꯆꯤꯡꯕ ꯌꯥꯝꯅ ꯌꯥꯝꯕ ꯆꯥꯡꯗ ꯌꯥꯎꯏ꯫ ꯑꯗꯨꯕꯨ ꯍꯥꯏꯔꯤꯕ ꯚꯤꯇꯥꯃꯤꯟꯁꯤꯡ ꯑꯃꯁꯨꯡ ꯃꯤꯅꯔꯦꯜꯁꯤꯡ ꯑꯁꯤ ꯌꯦꯔꯨꯝꯒꯤ ꯁꯔꯨꯛꯁꯤꯡꯗ ꯌꯥꯎꯕꯒꯤ ꯆꯥꯡꯗꯤ ꯃꯥꯟꯅꯗꯦ꯫ ꯑꯉꯧꯕ ꯁꯔꯨꯛꯇꯒꯤꯗꯤ ꯃꯃꯨꯠꯀꯤ ꯁꯔꯨꯛꯅ ꯅ꯭ꯌꯨꯇ꯭ꯔꯤꯌꯦꯟꯠꯁꯤꯡ ꯀꯥ ꯍꯦꯟꯅ ꯌꯥꯎꯏ ꯑꯃꯗꯤ ꯑꯉꯧꯕ ꯁꯔꯨꯛ ꯈꯛꯇꯪ ꯆꯥꯔꯒ ꯃꯃꯨꯠꯀꯤ ꯁꯔꯨꯛ ꯆꯥꯗꯕ ꯍꯥꯏꯕꯁꯤ ꯍꯛꯆꯥꯡꯅ ꯃꯁꯥꯒꯤ ꯏꯟꯇꯔꯅꯦꯜ ꯐꯪꯁꯟꯁꯤꯡ ꯄꯥꯡꯊꯣꯛꯅꯕꯒꯤꯗꯃꯛ ꯃꯊꯧ ꯇꯥꯕ ꯅ꯭ꯌꯨꯇ꯭ꯔꯤꯌꯦꯟꯠꯁꯤꯡ ꯑꯗꯨ ꯃꯇꯤꯛ ꯆꯥꯅ ꯐꯪꯂꯔꯣꯏ ꯍꯥꯏꯕꯅꯤ꯫ ꯑꯉꯧꯕ ꯁꯔꯨꯛ ꯑꯗꯨꯗ ꯃꯔꯥꯡ ꯀꯥꯏꯅ ꯌꯥꯎꯔꯤꯕꯗꯤ ꯄ꯭ꯔꯣꯇꯤꯟ ꯈꯛꯇꯪꯅꯤ꯫ ꯃꯤꯑꯣꯏ ꯀꯌꯥꯒꯤ ꯃꯐꯝꯗ ꯌꯦꯔꯨꯝ ꯃꯃꯨꯠꯀ ꯃꯔꯤ ꯂꯩꯅꯕ ꯂꯥꯟꯅ ꯊꯥꯖꯅꯕ ꯑꯃ ꯂꯩꯔꯤ꯫ ꯃꯤꯑꯣꯏ ꯀꯌꯥꯅ ꯌꯦꯔꯨꯝ ꯃꯃꯨꯠꯀꯤ ꯁꯔꯨꯛ ꯑꯁꯤ ꯀꯣꯂꯦꯁꯇ꯭ꯔꯣꯜ, ꯐꯦꯠ ꯑꯃꯁꯨꯡ ꯁꯣꯗꯤꯌꯝꯒꯤ ꯆꯥꯡ ꯋꯥꯡꯅ ꯌꯥꯎꯏ ꯍꯥꯏꯗꯨꯅ ꯍꯨꯟꯗꯣꯛꯅꯩ ꯑꯃꯗꯤ ꯆꯥꯅꯗꯦ꯫ ꯑꯗꯨꯕꯨ ꯑꯩꯈꯣꯏꯅ ꯌꯦꯔꯨꯝ ꯑꯁꯤ ꯑꯀꯛꯅꯕ ꯆꯥꯡ ꯑꯃꯗ ꯆꯥꯔꯕꯗꯤ, ꯍꯛꯆꯥꯡꯗ ꯑꯐꯕ ꯗꯥꯏꯠ ꯑꯃ ꯉꯥꯛꯂꯕ ꯑꯃꯗꯤ ꯆꯥꯡ ꯅꯥꯏꯅ ꯍꯛꯆꯥꯡ ꯁꯥꯖꯦꯜ ꯇꯧꯔꯒꯗꯤ, ꯌꯥꯎꯔꯤꯕ ꯀꯣꯂꯦꯁꯇ꯭ꯔꯣꯜ ꯑꯃꯁꯨꯡ ꯐꯦꯠ ꯑꯗꯨꯒꯤꯗꯃꯛ ꯃꯤꯄꯥꯏꯔꯨꯕꯒꯤ ꯃꯊꯧ ꯇꯥꯗꯦ꯫ ꯍꯛꯆꯥꯡꯒꯤ ꯑꯔꯨꯝꯕ ꯍꯟꯊꯍꯟꯅꯕ ꯍꯣꯠꯅꯔꯤꯕ ꯃꯤꯑꯣꯏꯕꯨ ꯑꯣꯏꯔꯕꯁꯨ, ꯃꯁꯜ ꯀꯥꯅꯕ ꯍꯣꯠꯅꯔꯤꯕ ꯃꯤꯑꯣꯏꯕꯨ ꯑꯣꯏꯔꯕꯁꯨ, ꯇꯣꯉꯥꯟ ꯇꯣꯉꯥꯟꯕ ꯃꯔꯝꯁꯤꯡꯒꯤꯗꯃꯛ ꯐꯦꯠ ꯑꯃꯁꯨꯡ ꯀꯣꯂꯦꯁꯇ꯭ꯔꯣꯜ ꯑꯅꯤꯃꯛ ꯃꯊꯧ ꯇꯥꯏ꯫ ꯀꯣꯂꯦꯁꯇ꯭ꯔꯣꯜ ꯑꯁꯤ ꯇꯦꯁꯇꯣꯁꯇꯦꯔꯣꯜ ꯁꯦꯝꯅꯕꯒꯤꯗꯃꯛ ꯇꯉꯥꯏ ꯐꯗꯅ ꯃꯊꯧ ꯇꯥꯏ꯫ ꯇꯦꯁꯇꯣꯁꯇꯦꯔꯣꯜ ꯑꯁꯤꯅ ꯍꯛꯆꯥꯡꯒꯤ ꯏꯅꯔꯖꯤ ꯂꯦꯚꯦꯜ ꯍꯦꯟꯒꯠꯍꯟꯕꯗ ꯑꯃꯗꯤ ꯃꯁꯜꯁꯤꯡ ꯁꯥꯒꯠꯄꯗ ꯃꯇꯦꯡ ꯄꯥꯡꯏ꯫ ꯑꯩꯈꯣꯏꯒꯤ ꯎꯟꯁꯥꯗ ꯅꯨꯡꯁꯥ ꯃꯉꯥꯜꯅ ꯌꯩꯕ ꯃꯇꯝꯗ ꯚꯤꯇꯥꯃꯤꯟ ꯗꯤ ꯁꯨꯡꯕꯒꯤ ꯊꯕꯛꯁꯨ ꯀꯣꯂꯦꯁꯇ꯭ꯔꯣꯜꯅ ꯃꯇꯦꯡ ꯄꯥꯡꯏ꯫ ꯚꯤꯇꯥꯃꯤꯟ ꯗꯤꯅ ꯁꯔꯨꯒꯤ ꯃꯄꯥꯡꯒꯜ ꯁꯦꯝꯒꯠꯄꯗ ꯃꯇꯦꯡ ꯄꯥꯡꯏ꯫ ꯌꯦꯔꯨꯝꯗ ꯌꯥꯎꯕ ꯐꯦꯠꯀꯤ ꯃꯇꯥꯡꯗ ꯑꯣꯏꯔꯒꯗꯤ, ꯃꯁꯤ ꯑꯌꯥꯝꯕꯅ ꯍꯛꯆꯥꯡꯗ ꯀꯥꯟꯅꯕ ꯑꯣꯏ꯫ ꯐꯦꯠ ꯆꯥꯕꯅ ꯍꯛꯆꯥꯡꯕꯨ ꯂꯨꯝꯅ ꯊꯝꯕꯗ ꯃꯇꯦꯡ ꯄꯥꯡꯏ ꯑꯃꯗꯤ ꯃꯇꯝ ꯍꯦꯟꯅ ꯁꯥꯡꯅ ꯄꯨꯛ ꯊꯜꯂꯒ ꯂꯩꯍꯜꯂꯤ꯫ ꯌꯦꯔꯨꯝꯗ ꯑꯉꯧꯕ ꯁꯔꯨꯛ ꯑꯃꯁꯨꯡ ꯌꯦꯔꯨꯝ ꯃꯄꯨꯝꯁꯤꯡꯗ ꯌꯥꯎꯕ ꯃꯆꯤ ꯑꯣꯏꯕ ꯄꯣꯠꯂꯝꯁꯤꯡꯒꯤ ꯃꯇꯥꯡꯗ ꯆꯥꯡꯗꯝꯅꯗꯨꯅ ꯌꯦꯡꯕ ꯌꯥꯏ꯫ ꯌꯦꯔꯨꯝꯒꯤ ꯑꯉꯧꯕ ꯁꯔꯨꯛꯇ ꯌꯥꯎꯔꯤꯕ ꯅ꯭ꯌꯨꯇ꯭ꯔꯤꯌꯦꯟꯠ, ꯅ꯭ꯌꯨꯇ꯭ꯔꯤꯁꯅꯦꯜ ꯀꯟꯇꯦꯟꯠ ꯑꯃꯁꯨꯡ ꯅ꯭ꯌꯨꯇ꯭ꯔꯤꯁꯅꯦꯜ ꯀꯟꯇꯦꯟꯠꯒꯒꯤ ꯃꯔꯛꯇ ꯌꯥꯝꯅ ꯆꯥꯎꯅ ꯈꯦꯠꯅꯩ꯫ ꯃꯈꯜ ꯑꯅꯤ ꯑꯁꯤꯗ ꯌꯥꯎꯔꯤꯕ ꯅ꯭ꯌꯨꯇ꯭ꯔꯤꯌꯦꯟꯠ ꯈꯔꯒꯤ ꯆꯥꯡ ꯑꯗꯨ ꯈꯪꯃꯤꯟꯅꯁꯤ꯫ ꯌꯦꯔꯨꯝ ꯅꯤꯄꯥꯟꯒꯤ ꯑꯉꯧꯕ ꯁꯔꯨꯛꯁꯤꯡꯒꯤ ꯑꯣꯏꯅ ꯄ꯭ꯔꯣꯇꯤꯟ ꯒ꯭ꯔꯥꯝ 28, ꯀꯥꯔꯕꯣꯍꯥꯏꯗ꯭ꯔꯦꯠ ꯒ꯭ꯔꯥꯝ 2, ꯐꯦꯠ ꯒ꯭ꯔꯥꯝ 0, ꯀꯦꯂꯣꯔꯤ 137꯫ ꯌꯦꯔꯨꯝ ꯃꯄꯨꯝ ꯃꯔꯤꯒꯤ ꯑꯣꯏꯅ ꯄ꯭ꯔꯣꯇꯤꯟ ꯒ꯭ꯔꯥꯝ 28, ꯀꯥꯔꯕꯣꯍꯥꯏꯗ꯭ꯔꯦꯠ ꯒ꯭ꯔꯥꯝ 2, ꯐꯦꯠ ꯒ꯭ꯔꯥꯝ 21, ꯀꯦꯂꯣꯔꯤ 312꯫ ꯑꯩꯈꯣꯏꯅ ꯌꯦꯔꯨꯝ ꯑꯃ ꯆꯥꯕ ꯃꯇꯝꯗ ꯃꯗꯨꯗ ꯌꯥꯎꯔꯤꯕ ꯅ꯭ꯌꯨꯇ꯭ꯔꯤꯌꯦꯟꯠꯁꯤꯡ ꯑꯗꯨ ꯂꯣꯏꯅꯃꯛ ꯐꯪꯅꯕꯒꯤꯗꯃꯛ ꯃꯇꯝ ꯄꯨꯝꯅꯃꯛꯇ ꯌꯦꯔꯨꯝ ꯃꯄꯨꯝ ꯑꯃ ꯆꯥꯕꯅ ꯐꯩ꯫ ꯃꯃꯨꯠꯀꯤ ꯁꯔꯨꯛ ꯑꯗꯨꯕꯨ ꯃꯥꯡꯍꯟꯗꯨꯅ ꯑꯉꯧꯕ ꯁꯔꯨꯛ ꯈꯛꯇꯪ ꯆꯥꯕꯅ ꯍꯛꯆꯥꯡꯗ ꯃꯆꯤ ꯑꯣꯏꯕ ꯄꯣꯠꯂꯝ ꯀꯌꯥ ꯋꯥꯠꯍꯟꯒꯅꯤ꯫ ꯌꯦꯔꯨꯝ ꯃꯔꯤꯒꯤ ꯑꯉꯧꯕ ꯁꯔꯨꯛꯁꯤꯡ ꯆꯥꯕꯒꯤ ꯃꯍꯨꯠꯇ ꯌꯦꯔꯨꯝ ꯃꯄꯨꯝ ꯑꯃꯈꯛꯇꯪ ꯆꯥꯒꯗꯕꯅꯤ꯫ ꯌꯦꯔꯨꯝ ꯃꯔꯤꯒꯤ ꯑꯉꯧꯕ ꯁꯔꯨꯛ ꯑꯗꯨꯒ ꯆꯥꯡꯗꯝꯅꯕꯗ ꯌꯦꯔꯨꯝ ꯃꯄꯨꯝ ꯑꯃꯈꯛꯇꯪ ꯆꯥꯕꯅ ꯃꯆꯤ ꯑꯣꯏꯕ ꯄꯣꯠꯂꯝꯁꯤꯡ ꯍꯦꯟꯅ ꯐꯪꯒꯅꯤ꯫ ꯂꯪꯁ ꯀꯦꯟꯁꯔ ꯅꯥꯕ ꯍꯧꯒꯠꯂꯛꯄꯒꯤ ꯑꯉꯟꯕ ꯃꯇꯝꯒꯤ ꯂꯥꯏꯅꯥ ꯂꯥꯏꯑꯣꯡ ꯈꯔ꯫ ꯀꯦꯟꯁꯔ ꯍꯥꯏꯕꯁꯤ ꯅꯥꯔꯤꯕ ꯍꯛꯆꯥꯡꯒꯤ ꯀꯌꯥꯠ ꯑꯗꯨꯒꯤ ꯃꯈꯥ ꯄꯣꯜꯂꯤ꯫ ꯈꯨꯗꯣꯡꯊꯤꯅꯤꯡꯉꯥꯏ ꯑꯣꯏꯔꯕ ꯀꯦꯟꯁꯔ ꯁꯦꯜꯁꯤꯡ ꯃꯆꯥ ꯄꯣꯛꯄ ꯑꯃꯗꯤ ꯃꯁꯤꯡ ꯌꯥꯝꯈꯠꯂꯛꯄꯒꯤ ꯃꯇꯨꯡ ꯏꯟꯅ ꯇꯣꯉꯥꯟ ꯇꯣꯉꯥꯟꯕ ꯃꯈꯜꯁꯤꯡ ꯂꯩ꯫ ꯀꯦꯟꯁꯔ ꯃꯈꯜ ꯈꯨꯗꯤꯡꯃꯛꯀꯤ ꯃꯔꯛꯇ ꯂꯪꯁ ꯀꯦꯟꯁꯔ ꯍꯥꯏꯕꯁꯤꯅ ꯈ꯭ꯋꯥꯏꯗꯒꯤ ꯍꯦꯟꯅ ꯈꯨꯗꯣꯡꯊꯤꯅꯤꯡꯉꯥꯏ ꯑꯣꯏꯕꯒ ꯂꯣꯏꯅꯅ ꯃꯥꯂꯦꯝ ꯄꯨꯝꯕꯗ ꯆꯍꯤ ꯈꯨꯗꯤꯡꯒꯤ ꯀꯦꯟꯁꯔꯒ ꯃꯔꯤ ꯂꯩꯅꯕ ꯁꯤꯕ ꯃꯁꯤꯡꯒꯤ ꯆꯥꯗ 13 ꯂꯣꯝꯗꯤ ꯂꯪꯁ ꯀꯦꯟꯁꯔꯅ ꯃꯔꯝ ꯑꯣꯏ꯫ ꯂꯪꯁ ꯀꯦꯟꯁꯔ ꯁꯦꯜꯁꯤꯡ ꯃꯆꯥ ꯄꯣꯛꯂꯛꯄ ꯍꯥꯏꯕꯁꯤ ꯆꯥꯡ ꯅꯥꯏꯅ ꯃꯩꯈꯨ ꯁꯤꯖꯤꯟꯅꯕ ꯃꯤꯑꯣꯏꯁꯤꯡꯗ ꯅꯠꯇ꯭ꯔꯒ ꯈꯨꯗꯣꯡꯊꯤꯅꯤꯡꯉꯥꯏ ꯑꯣꯏꯕ ꯀꯦꯃꯤꯀꯦꯜꯁꯤꯡꯗ ꯑꯦꯛꯁꯄꯣꯖ ꯇꯧꯕ ꯃꯐꯝꯗ ꯊꯕꯛ ꯇꯧꯕ ꯃꯤꯑꯣꯏꯁꯤꯡꯗ ꯇꯣꯏꯅ ꯊꯦꯡꯅꯒꯜꯂꯤ꯫ ꯉꯜꯂꯤꯉꯩꯒꯤ ꯁ꯭ꯇꯦꯖꯇꯗꯤ ꯂꯪꯁ ꯀꯦꯟꯁꯔꯒꯤ ꯈꯨꯗꯝꯁꯤꯡ ꯑꯁꯤ ꯃꯁꯛ ꯈꯪꯗꯣꯛꯄꯗ ꯋꯥꯅ ꯊꯣꯛꯀꯜꯂꯤ, ꯃꯔꯝꯗꯤ ꯂꯪꯁꯇꯗꯤ ꯅꯔꯚ ꯑꯦꯟꯗꯤꯡꯁꯤꯡ ꯃꯁꯤꯡ ꯌꯥꯝꯅ ꯌꯥꯎꯗꯕꯅ ꯃꯤꯑꯣꯏ ꯑꯗꯨꯒꯤ ꯍꯛꯆꯥꯡꯗ ꯅꯨꯡꯉꯥꯏꯇꯕ ꯑꯃꯠꯇ ꯊꯣꯛꯍꯟꯗꯕ ꯃꯑꯣꯡꯗ ꯀꯦꯟꯁꯔ ꯁꯦꯜꯁꯤꯡ ꯑꯗꯨꯅ ꯏꯔꯥꯏ ꯂꯥꯏꯅ ꯃꯆꯥ ꯄꯣꯛꯄ ꯉꯝꯍꯜꯂꯤ꯫ ꯀꯔꯤꯒꯨꯝꯕ ꯃꯇꯝꯗꯗꯤ ꯃꯈꯣꯏ ꯑꯁꯤ ꯑꯦꯗꯚꯥꯟꯁ ꯁ꯭ꯇꯦꯖ ꯌꯧꯗ꯭ꯔꯤꯕ ꯐꯥꯎꯕ ꯑꯥꯏꯗꯦꯟꯇꯤꯐꯥꯏ ꯇꯧꯕ ꯉꯝꯗꯕ ꯌꯥꯎꯏ꯫ ꯑꯗꯨꯝ ꯑꯣꯏꯅꯃꯛ, ꯌꯥꯝꯅ ꯇꯥꯡꯅ ꯊꯣꯛꯄ ꯀꯦꯁꯁꯤꯡꯗ ꯈꯪꯕ ꯉꯝꯕ ꯅꯠꯇ꯭ꯔꯒ ꯎꯕ ꯐꯪꯕ ꯂꯥꯏꯑꯣꯡ ꯈꯔꯗꯤ ꯊꯦꯡꯅꯕ ꯌꯥꯎꯏ꯫ ꯍꯥꯏꯔꯤꯕ ꯂꯥꯏꯑꯣꯡꯁꯤꯡ ꯑꯁꯤꯕꯨ ꯈꯪꯕ ꯍꯥꯏꯕꯁꯤ ꯇꯝꯊꯤꯔꯤꯕ ꯂꯥꯏꯅꯥ ꯑꯁꯤꯅ ꯁꯣꯛꯍꯟꯕ ꯌꯥꯕꯒꯤ ꯈꯨꯗꯣꯡꯊꯤꯕ ꯂꯩꯕ ꯃꯤꯑꯣꯏꯁꯤꯡꯒꯤꯗꯃꯛꯇꯗꯤ ꯇꯉꯥꯏ ꯐꯗꯦ ꯑꯃꯗꯤ ꯃꯁꯤꯅ ꯃꯇꯝ ꯆꯥꯔꯤꯉꯩꯗ ꯑꯆꯨꯝꯕ ꯂꯥꯌꯦꯡ ꯆꯠꯊꯍꯧꯕ ꯉꯝꯕꯗ ꯃꯇꯦꯡ ꯄꯥꯡꯏ꯫ ꯂꯥꯏꯑꯣꯡꯁꯤꯡ ꯑꯗꯨꯒꯤ ꯃꯔꯝꯗ ꯈꯔ ꯈꯪꯃꯤꯟꯅꯁꯤ꯫ ꯑꯍꯥꯟꯕꯗ, ꯂꯦꯞꯇꯅ ꯂꯣꯛ ꯈꯨꯕ꯫ ꯀꯅꯥꯒꯨꯝꯕ ꯃꯤꯑꯣꯏ ꯑꯃꯅ ꯂꯣꯛ ꯅꯠꯇ꯭ꯔꯒ ꯐ꯭ꯂꯨꯅ ꯃꯔꯝ ꯑꯣꯏꯔꯒ ꯂꯣꯛ ꯈꯨꯕ ꯌꯥꯏ꯫ ꯑꯗꯨꯕꯨ ꯍꯥꯏꯔꯤꯕ ꯐꯤꯚꯝ ꯑꯅꯤꯃꯛ ꯑꯁꯤ ꯂꯣꯛ ꯈꯨꯕ ꯑꯗꯨ ꯅꯨꯃꯤꯠ 10ꯅꯤꯗꯒꯤ ꯍꯦꯟꯅ ꯊꯦꯡꯅꯗꯦ꯫ ꯂꯪꯁ ꯀꯦꯟꯁꯔ ꯅꯥꯕ ꯃꯤꯑꯣꯏꯁꯤꯡꯒꯤ ꯑꯣꯏꯅꯗꯤ ꯂꯣꯛ ꯈꯨꯕ ꯍꯥꯏꯕꯁꯤ ꯑꯁꯨꯛꯀꯤ ꯃꯇꯤꯛ ꯆꯥꯡ ꯅꯥꯏꯅ ꯎꯕ ꯐꯪꯏ꯫ ꯃꯈꯣꯏꯅ ꯃꯔꯝ ꯄꯨꯡꯂꯩ ꯂꯩꯇꯅ ꯆꯍꯤ ꯆꯨꯞꯄ ꯂꯦꯞꯇꯅ ꯂꯣꯛ ꯈꯨꯕ ꯌꯥꯏ꯫ ꯂꯣꯛ ꯈꯨꯕ ꯍꯥꯏꯕꯁꯤ ꯍꯛꯆꯥꯡꯒꯤ ꯃꯄꯥꯟꯗꯒꯤ ꯄꯥꯝꯗꯕ ꯄꯣꯠꯂꯝꯁꯤꯡꯅ ꯅꯤꯡꯁꯥ ꯍꯣꯟꯕꯒꯤ ꯂꯝꯕꯤꯗ ꯑꯃꯗꯤ ꯂꯪꯁꯇ ꯆꯪꯂꯛꯀꯗꯕꯗꯒꯤ ꯊꯤꯡꯅꯕꯒꯤ ꯄꯥꯝꯕꯩ ꯑꯃ ꯑꯣꯏꯔꯒꯁꯨ, ꯃꯇꯝ ꯁꯥꯡꯅ ꯂꯣꯛ ꯈꯨꯗꯨꯅ ꯂꯩꯕ ꯍꯥꯏꯕꯁꯤ ꯂꯪꯁ ꯀꯦꯟꯁꯔꯒꯤ ꯈ꯭ꯋꯥꯏꯗꯒꯤ ꯏꯍꯥꯟ ꯍꯥꯟꯕ ꯈꯨꯗꯝꯅꯤ꯫ ꯑꯅꯤꯁꯨꯕꯗ, ꯅꯤꯡꯁꯥ ꯍꯣꯟꯕ ꯋꯥꯕ꯫ ꯀꯦꯟꯁꯔ ꯁꯦꯜꯁꯤꯡꯅ ꯂꯪꯁ ꯃꯅꯨꯡꯗ ꯌꯥꯝꯅ ꯈꯣꯡꯖꯦꯜ ꯌꯥꯡꯅ ꯃꯆꯥ ꯄꯣꯛꯂꯛꯇꯨꯅ ꯃꯁꯤꯡ ꯌꯥꯝꯈꯠꯂꯛꯄ ꯍꯧꯔꯛꯄꯗ, ꯍꯥꯏꯔꯤꯕ ꯁꯦꯜꯁꯤꯡ ꯑꯗꯨꯅ ꯅꯨꯡꯁꯤꯠꯀꯤ ꯂꯝꯕꯤꯕꯨ ꯊꯤꯡꯖꯤꯟꯕ ꯅꯠꯇ꯭ꯔꯒ ꯈꯨꯖꯤꯟꯍꯟꯕ ꯇꯧꯏ꯫ ꯃꯁꯤꯅ ꯂꯪꯁꯇ ꯅꯨꯡꯁꯤꯠ ꯆꯪꯊꯣꯛ ꯆꯪꯁꯤꯟ ꯇꯧꯕꯒꯤ ꯆꯥꯡ ꯍꯟꯊꯍꯜꯂꯤ꯫ ꯑꯁꯨꯝ ꯇꯧꯕ ꯑꯁꯤꯅ ꯃꯤꯑꯣꯏ ꯑꯗꯨꯅ ꯃꯍꯥꯛꯀꯤ ꯍꯛꯆꯥꯡꯒꯤ ꯀꯌꯥꯠ ꯈꯨꯗꯤꯡꯃꯛꯇ ꯄꯨꯊꯣꯛ ꯄꯨꯁꯤꯟ ꯇꯧꯒꯗꯕ ꯅꯨꯡꯁꯤꯠꯀꯤ ꯆꯥꯡ ꯑꯗꯨ ꯌꯧꯅ ꯅꯤꯡꯁꯥ ꯍꯣꯟꯕ ꯉꯝꯍꯟꯗꯦ꯫ ꯃꯁꯤꯅ ꯃꯤꯑꯣꯏ ꯑꯗꯨꯗ ꯅꯤꯡꯁꯥ ꯍꯣꯟꯕ ꯉꯝꯗꯕ ꯅꯠꯇ꯭ꯔꯒ ꯅꯤꯡꯁꯥ ꯆꯥꯎꯅ ꯆꯥꯎꯅ ꯍꯣꯟꯕꯒꯤ ꯊꯧꯑꯣꯡ ꯇꯧꯍꯜꯂꯤ꯫ ꯑꯗꯨꯒꯨꯝꯕ ꯃꯤꯑꯣꯏ ꯑꯗꯨꯅ ꯁ꯭ꯇꯤꯌꯔꯒꯤ ꯊꯥꯛ ꯑꯃꯈꯛꯇꯪ ꯀꯥꯕ ꯐꯥꯎꯕꯗ ꯅꯤꯡꯁꯥ ꯆꯅꯤꯡ ꯆꯃꯥꯡ ꯁꯝꯅꯗꯕ ꯑꯣꯏꯍꯟꯕ ꯌꯥꯏ꯫ ꯑꯍꯨꯝꯁꯨꯕꯗ, ꯈꯣꯟ ꯁꯤꯕ꯫ ꯂꯪꯁ ꯀꯦꯟꯁꯔꯅ ꯃꯤꯑꯣꯏ ꯑꯃꯒꯤ ꯈꯣꯟ ꯑꯣꯟꯍꯟꯗꯨꯅ ꯈꯣꯟ ꯁꯤꯍꯟꯕ ꯌꯥꯏ꯫ ꯏꯁꯥꯒꯤ ꯈꯣꯟꯖꯦꯜꯗ ꯑꯍꯣꯡꯕ ꯂꯩꯔꯒꯗꯤ ꯍꯦꯛ ꯌꯥꯔꯤꯕ ꯃꯈꯩ ꯗꯣꯛꯇꯔꯗ ꯇꯥꯟꯅꯕ ꯐꯒꯅꯤ꯫ ꯑꯗꯨꯝ ꯑꯣꯏꯅꯃꯛ, ꯃꯤꯑꯣꯏ ꯑꯃꯗ ꯈꯣꯟ ꯁꯤꯕꯒꯤ ꯃꯔꯝ ꯑꯁꯤ ꯂꯪꯁ ꯀꯦꯟꯁꯔ ꯈꯛꯇꯪꯅꯗꯤ ꯑꯣꯏꯗꯦ꯫ ꯃꯔꯝ ꯑꯗꯨꯅ ꯄꯥꯈꯠꯅꯤꯡꯉꯥꯏ ꯑꯣꯏꯗꯦ ꯑꯃꯗꯤ ꯑꯁꯦꯡꯕꯗꯨ ꯈꯪꯗꯣꯛꯅꯕꯒꯤꯗꯃꯛ ꯗꯥꯏꯒꯅꯣꯁ ꯇꯧꯊꯣꯛꯄ ꯃꯊꯧ ꯇꯥꯏ꯫ ꯃꯔꯤꯁꯨꯕꯗ, ꯍꯛꯆꯥꯡ ꯅꯥꯕ꯫ ꯍꯛꯆꯥꯡ ꯅꯥꯕ ꯍꯥꯏꯕꯁꯤ ꯅꯥꯔꯤꯕ ꯑꯗꯨꯅ ꯑꯩꯈꯣꯏꯒꯤ ꯅꯨꯡꯇꯤꯒꯤ ꯊꯕꯛ ꯊꯧꯔꯝꯁꯤꯡꯗ ꯑꯀꯥꯏꯕ ꯄꯤꯔꯛꯇ꯭ꯔꯤꯕ ꯐꯥꯎꯕ ꯑꯩꯈꯣꯏꯅ ꯑꯗꯨꯝ ꯊꯧꯋꯥ ꯁꯥꯗꯅ ꯂꯩꯊꯣꯛꯀꯟꯕ ꯖꯦꯅꯔꯦꯜ ꯍꯦꯜꯊ ꯏꯁꯨ ꯑꯃꯅꯤ꯫ ꯑꯩꯈꯣꯏꯒꯤ ꯍꯛꯆꯥꯡꯗ ꯆꯩꯅꯥꯈꯣꯜ ꯐꯥꯎꯍꯜꯂꯛꯄ ꯃꯔꯝ ꯀꯌꯥꯃꯔꯨꯝ ꯂꯩ꯫ ꯃꯁꯤ ꯃꯇꯝ ꯀꯥ ꯍꯦꯟꯅ ꯀꯨꯏꯅ ꯐꯝꯂꯨꯔꯕ ꯃꯇꯨꯡꯗ ꯇꯧꯔꯛꯄ ꯌꯥꯏ, ꯅꯠꯇ꯭ꯔꯒ ꯑꯀꯟꯕ ꯍꯛꯆꯥꯡ ꯁꯥꯖꯦꯜ ꯑꯃ ꯇꯧꯔꯨꯔꯕ ꯃꯇꯨꯡꯗ ꯑꯣꯏꯕ ꯌꯥꯏ꯫ ꯑꯗꯨꯕꯨ ꯍꯥꯏꯔꯤꯕꯁꯤꯡ ꯑꯁꯤꯗꯤ ꯇꯥꯡꯅ ꯑꯣꯏꯕ ꯐꯤꯕꯝꯁꯤꯡꯅꯤ ꯑꯃꯁꯨꯡ ꯍꯛꯆꯥꯡꯒꯤ ꯃꯐꯝ ꯈꯨꯗꯤꯡꯃꯛꯇ ꯅꯥꯕ ꯐꯥꯎꯕ ꯌꯥꯏ꯫ ꯑꯗꯨꯕꯨ ꯂꯪꯁ ꯀꯦꯟꯁꯔ ꯅꯥꯕ ꯃꯤꯑꯣꯏꯁꯤꯡꯗꯗꯤ ꯃꯔꯨꯑꯣꯏꯅ ꯊꯕꯥꯛ, ꯂꯦꯡꯖꯨꯝ ꯅꯠꯇ꯭ꯔꯒ ꯅꯪꯒꯜ ꯅꯥꯕ ꯌꯥꯏ꯫ ꯍꯥꯏꯔꯤꯕ ꯐꯤꯕꯝ ꯑꯁꯤ ꯂꯪꯁ ꯀꯦꯟꯁꯔ ꯅꯥꯕ ꯃꯤꯑꯣꯏꯁꯤꯡꯒꯤ ꯑꯣꯏꯅꯗꯤ ꯆꯥꯡ ꯅꯥꯏꯅ ꯊꯦꯡꯅꯕ ꯍꯦꯜꯊ ꯏꯁꯨ ꯑꯃꯅꯤ꯫ ꯃꯉꯥꯁꯨꯕꯗ, ꯍꯛꯆꯥꯡꯒꯤ ꯑꯔꯨꯝꯕ ꯍꯟꯊꯔꯛꯄ ꯑꯃꯗꯤ ꯆꯣꯛꯊꯕ꯫ ꯑꯇꯦꯟꯕ ꯃꯇꯝ ꯑꯃꯒꯤ ꯃꯅꯨꯡꯗ ꯃꯔꯝ ꯆꯥꯗꯅ ꯍꯛꯆꯥꯡꯒꯤ ꯑꯔꯨꯝꯕ ꯀꯤꯂꯣ 4 ꯅꯠꯇ꯭ꯔꯒ ꯃꯁꯤꯗꯒꯤ ꯍꯦꯟꯅ ꯍꯟꯊꯔꯛꯄ ꯍꯥꯏꯕꯁꯤ ꯍꯛꯆꯥꯡ ꯃꯅꯨꯡꯗ ꯑꯅꯥꯕ ꯑꯃ ꯂꯩꯔꯦ ꯍꯥꯏꯕꯁꯤ ꯈꯨꯗꯝ ꯑꯃ ꯑꯣꯏꯕ ꯌꯥꯏ꯫ ꯍꯥꯏꯔꯤꯕ ꯑꯅꯥꯕꯁꯤꯡ ꯑꯗꯨꯒꯤ ꯃꯅꯨꯡꯗ ꯂꯪꯁ ꯀꯦꯟꯁꯔ ꯑꯁꯤꯁꯨ ꯑꯃ ꯑꯣꯏꯕ ꯌꯥꯏ꯫ ꯀꯦꯟꯁꯔ ꯁꯦꯜꯁꯤꯡ ꯂꯩꯔꯛꯄ ꯑꯃꯗꯤ ꯃꯆꯥ ꯄꯣꯛꯂꯛꯄꯅ ꯆꯥꯅꯤꯡ ꯊꯛꯅꯤꯡꯕ ꯐꯥꯎꯍꯜꯂꯛꯇꯕ ꯑꯃꯗꯤ ꯍꯛꯆꯥꯡꯒꯤ ꯑꯔꯨꯝꯕ ꯑꯍꯣꯡꯕ ꯂꯥꯛꯍꯟꯕ ꯌꯥꯏ꯫ ꯀꯦꯟꯁꯔ ꯃꯈꯜ ꯑꯃ ꯍꯦꯛꯇ ꯅꯥꯕ ꯃꯇꯝꯗ ꯑꯩꯈꯣꯏꯅ ꯆꯥꯁꯤꯜꯂꯤꯕ ꯆꯤꯟꯖꯥꯛꯁꯤꯡ ꯑꯁꯤꯅ ꯄꯨꯊꯣꯔꯛꯄ ꯏꯅꯔꯖꯤ ꯑꯗꯨ ꯀꯦꯟꯁꯔ ꯁꯦꯜꯁꯤꯡꯅ ꯆꯨꯞꯁꯤꯟꯈꯤ꯫ ꯃꯁꯤꯅ ꯆꯣꯛꯊꯕ ꯑꯃꯗꯤ ꯍꯛꯆꯥꯡꯒꯤ ꯑꯔꯨꯝꯕ ꯍꯟꯊꯔꯛꯄ ꯑꯣꯏꯍꯜꯂꯛꯏ꯫ ꯍꯛꯆꯥꯡꯒꯤ ꯑꯔꯨꯝꯕ ꯍꯟꯊꯔꯛꯄ ꯍꯥꯏꯕꯁꯤ ꯊꯧꯁꯥꯗꯕ ꯇꯧꯔꯣꯏꯗꯕ ꯃꯔꯨ ꯑꯣꯏꯕ ꯈꯨꯗꯝ ꯑꯃꯅꯤ꯫ ꯀꯣꯚꯤꯗꯀꯤ ꯑꯅꯧꯕ ꯚꯦꯔꯤꯌꯦꯟꯠꯁꯤꯕꯨ ꯑꯣꯃꯤꯀ꯭ꯔꯣꯟ ꯊꯣꯜꯂꯤꯕ ꯀꯔꯤꯒꯤꯅꯣ? ꯚꯦꯔꯤꯌꯦꯟꯠ ꯑꯁꯤ ꯀꯌꯥꯝ ꯌꯥꯝꯅ ꯁꯥꯊꯤꯕꯒꯦ? ꯋꯥꯔꯜꯗ ꯍꯦꯜꯊ ꯑꯣꯔꯒꯅꯥꯏꯖꯦꯁꯟ, WHOꯒꯤ ꯃꯇꯨꯡ ꯏꯟꯅ, ꯀꯣꯚꯤꯗ-19ꯒꯤ ꯈ꯭ꯋꯥꯏꯗꯒꯤ ꯅꯧꯔꯤꯕ ꯚꯦꯔꯤꯌꯦꯟꯠ ꯑꯣꯃꯤꯀ꯭ꯔꯣꯟ ꯍꯥꯏꯔꯒꯅ ꯍꯦꯟꯅ ꯈꯪꯅꯔꯤꯕ ꯚꯦꯔꯤꯌꯦꯟꯠ ꯑꯁꯤ ꯁꯥꯎꯊ ꯑꯐ꯭ꯔꯤꯀꯥꯗ ꯏꯍꯥꯟ ꯍꯥꯟꯕ ꯑꯣꯏꯅ ꯍꯧꯈꯤꯕ ꯅꯕꯦꯝꯕꯔ 9ꯗ ꯀꯂꯦꯛ ꯇꯧꯈꯤꯕ ꯁ꯭ꯄꯦꯁꯤꯃꯦꯟ ꯑꯃꯗ ꯊꯦꯡꯅꯈꯤꯕꯅꯤ ꯍꯥꯏꯔꯤ꯫ WHOꯅ ꯈ꯭ꯋꯥꯏꯗꯒꯤ ꯅꯧꯔꯤꯕ ꯚꯦꯔꯤꯌꯦꯟꯠ ꯑꯁꯤꯕꯨ ꯑꯣꯃꯤꯀ꯭ꯔꯣꯟ ꯍꯥꯏꯅ ꯃꯃꯤꯡ ꯄꯤꯈꯤꯕꯅꯤ꯫ ꯃꯁꯤ ꯀꯣꯚꯤꯗ-19ꯒꯤ 13ꯁꯨꯕ ꯚꯦꯔꯤꯌꯦꯟꯠ ꯑꯣꯏꯕꯒ ꯂꯣꯏꯅꯅ ꯚꯦꯔꯤꯌꯦꯟꯠ ꯑꯣꯐ ꯀꯟꯁꯔꯟ ꯃꯉꯥꯒꯤ ꯃꯅꯨꯡꯗ ꯈ꯭ꯋꯥꯏꯗꯒꯤ ꯑꯅꯧꯕꯅꯤ꯫ ꯍꯧꯖꯤꯛ ꯃꯤꯌꯥꯝꯒꯤ ꯋꯥꯈꯜꯗ ꯂꯩꯔꯤꯕ ꯋꯥꯍꯪꯗꯤ, ꯑꯅꯧꯕ ꯚꯦꯔꯤꯌꯦꯟꯠ ꯑꯁꯤꯕꯨ ꯑꯣꯃꯤꯀ꯭ꯔꯣꯟ ꯍꯥꯏꯅ ꯀꯧꯔꯤꯕ ꯑꯁꯤ ꯀꯔꯤꯒꯤꯅꯣ? ꯑꯃꯗꯤ ꯀꯣꯚꯤꯗ ꯚꯦꯔꯤꯌꯦꯟꯠꯁꯤꯡꯒꯤ ꯃꯃꯤꯡ ꯊꯣꯜꯂꯤꯕ ꯑꯁꯤ ꯀꯔꯝꯕ ꯃꯑꯣꯡꯗꯅꯣ ꯍꯥꯏꯕ ꯑꯁꯤꯅꯤ꯫ ꯃꯁꯤꯒꯤ ꯃꯔꯝꯁꯤꯡꯗꯤ, ꯑꯣꯃꯤꯀ꯭ꯔꯣꯟ ꯍꯥꯏꯔꯤꯕ ꯑꯁꯤ ꯒ꯭ꯔꯤꯛ ꯑꯜꯐꯥꯕꯦꯠꯀꯤ 15ꯁꯨꯕ ꯃꯌꯦꯛꯅꯤ꯫ ꯍꯧꯈꯤꯕ ꯆꯍꯤꯒꯤ ꯃꯦ ꯊꯥꯗ ꯀꯣꯚꯤꯗꯀꯤ ꯚꯦꯔꯤꯌꯦꯟꯠꯁꯤꯡꯕꯨ ꯒ꯭ꯔꯤꯛ ꯂꯦꯇꯔꯁꯤꯡ ꯁꯤꯖꯤꯟꯅꯔꯒ ꯃꯃꯤꯡ ꯊꯣꯜꯂꯒꯅꯤ ꯍꯥꯏꯅ ꯂꯥꯎꯊꯣꯛꯈꯤ꯫ ꯚꯦꯔꯤꯌꯦꯟꯠ ꯈꯔꯗꯤ ꯃꯈꯣꯏꯁꯤꯡ ꯑꯗꯨꯕꯨ ꯏꯍꯥꯟ ꯍꯥꯟꯕ ꯑꯣꯏꯅ ꯊꯦꯡꯅꯔꯛꯈꯤꯕ ꯂꯩꯕꯥꯛꯁꯤꯡ ꯑꯗꯨꯒꯤ ꯃꯃꯤꯡ ꯑꯣꯏꯅ ꯈꯪꯅꯈꯤ꯫ ꯑꯗꯨꯕꯨ ꯑꯗꯨꯃꯛꯇꯤ ꯃꯃꯤꯡ ꯊꯣꯟꯕꯒꯤ ꯑꯆꯨꯝꯕ ꯈꯣꯡꯊꯥꯡ ꯅꯠꯇꯦ꯫ ꯚꯦꯔꯤꯌꯦꯟꯠꯁꯤꯡ ꯑꯁꯤꯕꯨ ꯒ꯭ꯔꯤꯛꯀꯤ ꯑꯜꯐꯥꯕꯦꯠꯁꯤꯡ ꯁꯤꯖꯤꯟꯅꯔꯒ ꯊꯣꯟꯕ ꯑꯁꯤꯒꯤ ꯃꯔꯝꯗꯤ ꯃꯤꯆꯝꯁꯤꯡꯒꯤꯗꯃꯛ ꯃꯈꯣꯏꯒꯤ ꯚꯦꯔꯤꯌꯦꯟꯠꯁꯤꯡꯒꯤ ꯃꯔꯝꯗ ꯍꯥꯏꯅꯕ, ꯉꯥꯡꯅꯕ, ꯋꯥꯔꯤ ꯁꯥꯅꯕ ꯑꯃꯗꯤ ꯈꯟꯅ ꯅꯩꯅꯕ ꯃꯇꯝꯗ ꯍꯦꯟꯅ ꯂꯥꯏꯊꯣꯛꯍꯟꯅꯕꯒꯤꯅꯤ꯫ ꯋꯥꯔꯜꯗ ꯍꯦꯜꯊ ꯑꯣꯔꯒꯅꯥꯏꯖꯦꯁꯟꯒꯤ ꯃꯇꯨꯡ ꯏꯟꯅ, ꯁꯥꯏꯟꯇꯤꯐꯤꯛ ꯑꯣꯏꯕ ꯃꯃꯤꯡꯁꯤꯡꯒꯤ ꯑꯦꯗꯚꯥꯟꯇꯦꯖꯁꯤꯡ ꯂꯩꯔꯒꯁꯨ, ꯃꯈꯣꯏꯁꯤꯡꯁꯤꯗꯤ ꯍꯥꯏꯕꯗ ꯂꯨꯕ ꯑꯃꯗꯤ ꯅꯤꯡꯁꯤꯡꯕꯗ ꯋꯥꯅ ꯊꯣꯛꯄ ꯌꯥꯏ, ꯑꯃꯗꯤ ꯚꯦꯔꯤꯌꯦꯟꯠꯁꯤꯡꯒꯤ ꯃꯔꯝꯗ ꯄꯥꯎ ꯇꯝꯕ ꯃꯇꯝꯗ ꯂꯥꯟꯅ ꯇꯝꯕ ꯌꯥꯕꯒꯤ ꯆꯥꯡꯁꯨ ꯌꯥꯝꯅ ꯋꯥꯡꯒꯅꯤ꯫ ꯃꯁꯤꯅ ꯃꯔꯝ ꯑꯣꯏꯔꯒ ꯃꯤꯌꯥꯝꯅ ꯚꯦꯔꯤꯌꯦꯟꯠꯁꯤꯡꯕꯨ ꯃꯈꯣꯏꯗꯨ ꯊꯦꯡꯅꯈꯤꯕ, ꯍꯥꯏꯕꯗꯤ ꯗꯤꯇꯦꯛ ꯇꯧꯈꯤꯕ ꯃꯐꯝꯁꯤꯡꯗꯨꯒꯤ ꯃꯃꯤꯡ ꯂꯧꯗꯨꯅ ꯀꯧꯅꯔꯤ꯫ ꯃꯁꯤꯗꯤ ꯌꯥꯝꯅ ꯁ꯭ꯇꯤꯒꯃꯦꯇꯥꯏꯖ ꯇꯧꯕ ꯑꯃꯗꯤ ꯗꯤꯁꯀ꯭ꯔꯤꯃꯤꯅꯦꯠ ꯇꯧꯕꯒꯤ ꯃꯑꯣꯡ ꯑꯣꯏꯍꯜꯂꯤ꯫ ꯍꯧꯖꯤꯛ ꯍꯧꯖꯤꯛ ꯂꯩꯔꯤꯕ ꯚꯦꯔꯤꯌꯦꯟꯠ ꯑꯣꯐ ꯀꯟꯁꯔꯟ ꯃꯉꯥ ꯂꯩꯔꯤ꯫ ꯃꯈꯣꯏ ꯃꯉꯥ ꯑꯗꯨꯗꯤ, ꯑꯍꯥꯟꯕꯗ ꯑꯜꯐꯥ B.1.1.7, UKꯗ ꯏꯍꯥꯟ ꯍꯥꯟꯅ ꯊꯦꯡꯅꯈꯤꯕ꯫ ꯑꯅꯤꯁꯨꯕꯗ ꯕꯤꯇꯥ B.1.351, ꯁꯥꯎꯊ ꯑꯐ꯭ꯔꯤꯀꯥꯗ ꯏꯍꯥꯟ ꯍꯥꯟꯅ ꯊꯦꯡꯅꯈꯤꯕ꯫ ꯑꯍꯨꯝꯁꯨꯕꯗ ꯒꯥꯃꯥ P1, ꯕ꯭ꯔꯥꯖꯤꯜꯗ ꯏꯍꯥꯟ ꯍꯥꯟꯅ ꯊꯦꯡꯅꯈꯤꯕ꯫ ꯃꯔꯤꯁꯨꯕꯗ ꯗꯦꯜꯇꯥ B.1.617.2, ꯏꯟꯗꯤꯌꯥꯗ ꯏꯍꯥꯟ ꯍꯥꯟꯅ ꯊꯦꯡꯅꯈꯤꯕ, ꯑꯃꯗꯤ ꯑꯣꯃꯤꯀ꯭ꯔꯣꯟ B.1.1.529, south ꯑꯐ꯭ꯔꯤꯀꯥꯗ ꯏꯍꯥꯟ ꯍꯥꯟꯅ ꯊꯦꯡꯅꯈꯤꯕ ꯑꯁꯤꯅꯆꯤꯡꯕꯁꯤꯡꯁꯤꯅꯤ꯫ ꯑꯗꯨꯒ ꯚꯦꯔꯤꯌꯟ ꯑꯣꯐ ꯏꯟꯇꯔꯦꯁꯀꯤ ꯃꯅꯨꯡ ꯆꯟꯕꯗ ꯄꯨꯟꯅ ꯚꯦꯔꯤꯌꯟ ꯑꯅꯤ ꯂꯩ꯫ ꯑꯅꯤ ꯑꯗꯨꯗꯤ ꯂꯦꯝꯗꯥ C37, ꯄꯦꯔꯨꯗ ꯏꯍꯥꯟ ꯍꯥꯟꯅ ꯊꯦꯡꯅꯈꯤꯕ, ꯑꯃꯁꯨꯡ ꯃ꯭ꯌꯨ B.1.621, ꯀꯂꯝꯕꯤꯌꯥꯗ ꯏꯍꯥꯟ ꯍꯥꯟꯅ ꯊꯦꯡꯅꯈꯤꯕ ꯑꯁꯤꯅꯤ꯫ ꯑꯇꯣꯞꯄ ꯚꯦꯔꯤꯌꯟ ꯈꯔ ꯑꯃꯗꯤ ꯍꯧꯖꯤꯛ ꯈꯥꯏꯗꯣꯛꯂꯤꯕ ꯀ꯭ꯂꯥꯁꯤꯐꯤꯀꯦꯁꯟꯒꯤ ꯂꯦꯚꯦꯜ ꯑꯁꯤ ꯌꯧꯗꯦ꯫ ꯑꯗꯨꯒ WHOꯅ ꯑꯅꯧꯕ ꯚꯦꯔꯤꯌꯟ ꯑꯣꯃꯤꯀ꯭ꯔꯣꯟ ꯑꯁꯤꯒꯤ ꯃꯃꯤꯡ ꯊꯣꯟꯕ ꯃꯇꯝꯗ ꯃꯌꯦꯛ ꯑꯁꯤꯒꯤ ꯃꯃꯥꯡꯗ ꯂꯩꯕ ꯃꯌꯦꯛ ꯑꯅꯤ, ꯅ꯭ꯌꯨ ꯑꯃꯁꯨꯡ Gꯕꯨꯗꯤ ꯀꯥꯟꯊꯣꯛꯂꯝꯂꯦ꯫ ꯀꯣꯚꯤꯗꯀꯤ 13ꯁꯨꯕ ꯚꯦꯔꯤꯌꯟ ꯑꯁꯤꯒꯤ ꯃꯃꯤꯡ ꯊꯣꯟꯕꯗ ꯒ꯭ꯔꯤꯛꯀꯤ ꯑꯜꯐꯥꯕꯦꯠꯀꯤ 13ꯁꯨꯕ ꯑꯃꯁꯨꯡ 14ꯁꯨꯕ ꯃꯌꯦꯛꯁꯤꯡꯕꯨ ꯀꯥꯟꯊꯣꯛꯂꯝꯂꯒ 15ꯁꯨꯕ ꯃꯌꯦꯛ ꯑꯣꯏꯔꯤꯕ ꯑꯣꯃꯤꯀ꯭ꯔꯣꯟꯒꯤ ꯃꯃꯤꯡ ꯂꯧꯔꯒ ꯑꯣꯏꯅ ꯊꯣꯜꯂꯤꯕꯒꯤ ꯃꯔꯝꯗꯤ, WHOꯒꯤ ꯁ꯭ꯄꯣꯛꯁꯄꯔꯁꯟ ꯑꯃ ꯑꯣꯏꯔꯤꯕ ꯇꯥꯔꯤꯛ ꯖꯁꯔꯤꯕꯤꯛꯀꯤ ꯃꯇꯨꯡ ꯏꯟꯅ, 13ꯁꯨꯕ ꯃꯌꯦꯛ ꯑꯣꯏꯔꯤꯕ ꯅ꯭ꯌꯨꯁꯤꯗꯤ ꯏꯪꯂꯤꯁꯀꯤ ꯋꯥꯍꯩ ꯅ꯭ꯌꯨꯒ ꯏꯔꯥꯏ ꯂꯥꯏꯅ ꯌꯦꯠꯁꯤꯟꯅꯕ ꯌꯥꯏ꯫ ꯑꯗꯨꯒ G ꯍꯥꯏꯕ ꯑꯁꯤꯅ ꯃꯤꯑꯣꯏ ꯀꯌꯥꯒꯤ ꯀꯃꯟ ꯑꯣꯏꯕ ꯃꯃꯩꯒꯤ ꯃꯃꯤꯡ ꯑꯃ ꯑꯣꯏꯕꯒꯤꯗꯃꯛ ꯁꯤꯖꯤꯟꯅꯗꯕꯅꯤ ꯍꯥꯏꯔꯤ꯫ ꯅꯧꯅ ꯊꯣꯔꯛꯂꯤꯕ ꯚꯦꯔꯤꯌꯟ ꯀꯟꯁꯔꯟ B.1.1.529 Omicron ꯑꯁꯤ ꯃꯣꯅꯣꯀ꯭ꯂꯣꯅꯦꯜ ꯑꯦꯟꯇꯤꯕꯣꯗꯤ ꯊꯦꯔꯥꯄꯤ ꯅꯠꯇ꯭ꯔꯒ ꯀꯣꯛꯇꯦꯜ ꯇ꯭ꯔꯤꯠꯃꯦꯟꯗ ꯔꯦꯁꯄꯣꯟꯁ ꯇꯧꯗꯕ ꯌꯥꯏ ꯍꯥꯏꯅ ꯑꯦꯛꯁꯄꯔꯠꯁꯤꯡꯅ ꯊꯥꯖꯔꯤ꯫ ꯁꯥꯎꯊ ꯑꯐ꯭ꯔꯤꯀꯥ ꯑꯃꯁꯨꯡ ꯑꯇꯣꯞꯄ ꯃꯐꯝꯁꯤꯡꯗ ꯊꯦꯡꯅꯕ ꯑꯣꯃꯤꯀ꯭ꯔꯣꯟ ꯏꯟꯐꯦꯛꯁꯟꯁꯤꯡꯒꯤ ꯄ꯭ꯔꯤꯂꯤꯃꯤꯅꯔꯤ ꯑꯦꯅꯥꯂꯥꯏꯁꯤꯁꯇ ꯌꯨꯝꯐꯝ ꯑꯣꯏꯔꯒ ꯑꯦꯛꯁꯄꯔꯠꯁꯤꯡꯅ ꯍꯥꯏꯔꯤ ꯃꯗꯨꯗꯤ ꯏꯟꯗꯤꯌꯥꯗ ꯑꯅꯤꯁꯨꯕ ꯋꯦꯕ ꯊꯣꯛꯍꯟꯈꯤꯕ ꯗꯦꯜꯇꯥ ꯚꯦꯔꯤꯌꯟ ꯑꯗꯨꯗꯒꯤ ꯑꯣꯃꯤꯀ꯭ꯔꯣꯟ ꯚꯦꯔꯤꯌꯟ ꯑꯁꯤꯅ ꯁꯟꯗꯣꯛꯄ ꯉꯝꯕꯒꯤ ꯆꯥꯡ ꯁꯔꯨꯛ ꯇꯔꯨꯛ ꯋꯥꯡꯕ ꯍꯦꯜꯂꯤ꯫ ꯃꯁꯤꯅ ꯏꯝꯃ꯭ꯌꯨꯟ ꯁꯤꯁꯇꯦꯝꯗꯒꯤ ꯅꯥꯟꯊꯣꯛꯄ ꯉꯝꯕꯁꯨ ꯌꯥꯏ꯫ ꯑꯅꯧꯕ ꯚꯦꯔꯤꯌꯟ ꯑꯁꯤꯅ ꯚꯦꯛꯁꯤꯟ ꯕ꯭ꯔꯦꯛꯊ꯭ꯔꯨ ꯏꯟꯐꯦꯛꯁꯟꯁꯤꯡꯁꯨ ꯊꯣꯛꯍꯟꯕ ꯉꯝꯕ ꯌꯥꯏ ꯍꯥꯏꯔꯤ꯫ ꯚꯦꯛꯁꯤꯟ ꯕ꯭ꯔꯦꯛꯊ꯭ꯔꯨ ꯏꯟꯐꯦꯛꯁꯟ ꯍꯥꯏꯕꯗꯤ ꯚꯦꯛꯁꯤꯟ ꯃꯄꯨꯡ ꯐꯥꯅ ꯀꯥꯞꯈ꯭ꯔꯕ ꯃꯤꯑꯣꯏꯁꯤꯡꯗ ꯏꯟꯐꯦꯛꯁꯟ ꯇꯧꯔꯛꯄ ꯑꯗꯨꯕꯨꯅꯤ꯫ ꯏꯟꯐꯦꯛꯁꯟꯁꯤꯡ ꯑꯃꯗꯤ ꯃꯤ ꯁꯤꯕꯒꯤ ꯆꯥꯡ ꯌꯥꯝꯅ ꯋꯥꯡꯍꯟꯈꯤꯕ ꯗꯦꯜꯇꯥ ꯚꯦꯔꯤꯌꯦꯟꯠ ꯑꯗꯨꯗꯤ ꯃꯣꯅꯣꯀ꯭ꯂꯣꯅꯦꯜ ꯑꯦꯟꯇꯤꯕꯣꯗꯤ ꯊꯦꯔꯥꯄꯤꯅ ꯀꯥꯟꯅꯕ ꯄꯤꯕ ꯉꯝꯃꯤ꯫ ꯑꯗꯨꯝ ꯑꯣꯏꯅꯃꯛ, ꯗꯦꯜꯇꯥꯗꯒꯤ ꯊꯪꯊꯔꯛꯄ ꯗꯦꯜꯇꯥ ꯄ꯭ꯂꯁ ꯑꯗꯨꯗꯤ ꯑꯃꯨꯛ ꯍꯥꯏꯔꯤꯕ ꯊꯦꯔꯥꯄꯤ ꯑꯁꯤ ꯀꯥꯟꯅꯕ ꯐꯪꯈꯤꯗꯦ꯫ ꯗꯦꯜꯇꯥ ꯄ꯭ꯂꯁꯀꯤ ꯃꯇꯨꯡꯗ ꯃꯣꯅꯣꯀ꯭ꯂꯣꯅꯦꯜ ꯑꯦꯟꯇꯤꯕꯣꯗꯤ ꯇ꯭ꯔꯤꯠꯃꯦꯟꯠꯇ ꯀꯥꯟꯅꯕ ꯐꯪꯗꯕ ꯑꯅꯤꯁꯨꯕ ꯚꯦꯔꯤꯌꯦꯟꯠ ꯑꯁꯤ ꯑꯣꯃꯤꯀ꯭ꯔꯣꯟꯅ ꯑꯣꯏꯔꯤ꯫ ꯍꯨꯏ ꯂꯣꯏꯕ ꯃꯤꯑꯣꯏꯁꯤꯡ ꯄꯦꯟꯗꯦꯃꯤꯛ ꯃꯅꯨꯡꯗ ꯗꯤꯄ꯭ꯔꯦꯁꯟꯒꯤ ꯁꯤꯝꯇꯝꯁꯤꯡ ꯃꯥꯌꯣꯛꯅꯕꯒꯤ ꯆꯥꯡ ꯅꯦꯝꯈꯤ꯫ ꯍꯨꯏꯁꯤꯡ ꯑꯁꯤ ꯃꯤꯑꯣꯏꯕꯒꯤ ꯈ꯭ꯋꯥꯏꯗꯒꯤ ꯑꯐꯕ ꯃꯔꯨꯞꯅꯤ꯫ ꯄꯥꯎꯔꯧ ꯑꯁꯤꯕꯨ ꯉꯥꯛꯂꯧ ꯄꯤꯕ ꯁꯥꯏꯟꯁꯀꯤ ꯑꯣꯏꯕ ꯋꯥꯐꯝ ꯀꯌꯥꯃꯔꯨꯝ ꯂꯩ꯫ ꯈꯨꯗꯝ ꯑꯣꯏꯅ, ꯔꯤꯁꯔꯆꯀꯤ ꯃꯇꯨꯡ ꯏꯟꯅ, ꯁ꯭ꯇ꯭ꯔꯣꯛ ꯅꯠꯇ꯭ꯔꯒ ꯍꯥꯔꯠ ꯑꯦꯇꯦꯛꯀꯨꯝꯕ ꯀꯥꯔꯗꯤꯑꯣꯚꯥꯁꯀꯨꯂꯔꯒꯤ ꯊꯧꯗꯣꯛ ꯑꯃ ꯊꯣꯛꯈ꯭ꯔꯕ ꯃꯇꯨꯡꯗ ꯁꯤꯕ ꯌꯥꯕꯒꯤ ꯔꯤꯁꯛ ꯑꯗꯨ ꯍꯨꯏ ꯂꯣꯏꯕꯅ ꯍꯟꯊꯍꯜꯂꯤ ꯍꯥꯏꯔꯤ꯫ ꯏꯁꯤꯡ ꯄꯨꯛꯆꯠ ꯅꯥꯕ ꯃꯤꯑꯣꯏꯁꯤꯡꯗ ꯍꯥꯏꯄꯣꯒ꯭ꯂꯥꯏꯁꯦꯃꯤꯌꯥ ꯈꯪꯕ ꯉꯝꯅꯕꯒꯤꯗꯃꯛ ꯍꯨꯏꯁꯤꯡꯗ ꯇꯝꯕꯤꯕꯁꯨ ꯌꯥꯏ ꯍꯥꯏꯔꯤ꯫ ꯃꯁꯤꯒ ꯃꯥꯟꯅꯕ ꯃꯑꯣꯡꯗ, ꯍꯨꯏꯁꯤꯡꯅ ꯍꯨꯏꯕꯨꯁꯤꯡ ꯑꯗꯨꯒꯤ ꯅꯨꯡꯉꯥꯏ ꯌꯥꯏꯐꯅꯕ ꯍꯤꯡꯕꯒꯤ ꯐꯤꯕꯝꯕꯨ ꯐꯒꯠꯍꯟꯕꯗ ꯃꯇꯦꯡ ꯄꯥꯡꯏ ꯍꯥꯏꯅ ꯎꯠꯄ ꯔꯤꯁꯔꯆ ꯀꯌꯥꯃꯔꯨꯝ ꯂꯩꯈ꯭ꯔꯦ꯫ ꯍꯧꯖꯤꯛ ꯑꯃꯨꯛ ꯁꯦꯟꯠ ꯂꯨꯏꯁꯇ ꯂꯩꯕ ꯅꯦꯁꯂꯤ ꯄꯨꯔꯤꯅꯥ ꯔꯤꯁꯔꯆꯀꯤ ꯔꯤꯁꯔꯆꯔꯁꯤꯡꯒꯤ ꯇꯤꯝ ꯑꯃꯅ ꯔꯤꯄꯣꯔꯠ ꯇꯧꯈ꯭ꯔꯦ ꯃꯗꯨꯗꯤ ꯀꯣꯚꯤꯗ-19ꯒꯤ ꯄꯦꯟꯗꯦꯃꯤꯛ ꯃꯅꯨꯡꯗ ꯍꯨꯏꯒꯤ ꯍꯨꯏꯕꯨꯁꯤꯡ ꯀꯟꯇ꯭ꯔꯣꯜ ꯒ꯭ꯔꯨꯞ ꯑꯃꯒ ꯆꯥꯡꯗꯝꯅꯕꯗ ꯗꯤꯄ꯭ꯔꯦꯁꯟꯒꯤ ꯆꯥꯡ ꯍꯟꯊꯍꯟꯕ ꯑꯃꯗꯤ ꯁꯣꯁꯤꯌꯦꯜ ꯁꯄꯣꯔꯠ ꯍꯦꯟꯅ ꯐꯪꯕꯒꯤ ꯏꯊꯤꯜ ꯐꯥꯎꯕꯒꯤ ꯔꯤꯄꯣꯔꯠ ꯇꯧꯈꯤ ꯍꯥꯏꯔꯤ꯫ ꯁ꯭ꯇꯗꯤ ꯑꯗꯨꯒꯤ ꯂꯨꯆꯤꯡꯕ ꯑꯣꯊꯔ ꯑꯣꯏꯔꯤꯕ ꯅꯦꯁꯂꯤ ꯄꯨꯔꯤꯅꯥ ꯔꯤꯁꯔꯆꯇ ꯕꯤꯍꯦꯕꯤꯌꯔ ꯑꯦꯟ ꯋꯦꯜꯐꯤꯌꯔ ꯒ꯭ꯔꯨꯞꯀꯤ ꯁꯦꯛꯁꯟ ꯂꯤꯗꯔꯁꯨ ꯑꯣꯏꯔꯤꯕ ꯗꯥꯛꯇꯔ ꯐ꯭ꯔꯦꯟꯀꯣꯏꯁ ꯃꯥꯔꯇꯤꯟꯅ ꯐꯣꯡꯈꯤꯕꯗ, ꯀꯣꯚꯤꯗ-19 ꯄꯦꯟꯗꯦꯃꯤꯛꯀꯤ ꯑꯣꯏꯔꯤꯕ ꯐꯤꯕꯝ ꯑꯁꯤꯅ ꯍꯨꯏꯁꯤꯡꯅ ꯃꯈꯣꯏꯒꯤ ꯃꯄꯨꯁꯤꯡꯒꯤꯗꯃꯛ ꯁꯣꯁꯤꯌꯦꯜ ꯁꯄꯣꯔꯠ ꯀꯔꯝꯅ ꯄꯤꯕꯒꯦ, ꯁ꯭ꯇ꯭ꯔꯦꯁ, ꯑꯦꯟꯖꯥꯏꯇꯤ ꯑꯃꯁꯨꯡ ꯗꯤꯄ꯭ꯔꯦꯁꯟꯒꯤ ꯂꯥꯏꯑꯣꯡꯁꯤꯡ ꯍꯦꯟꯒꯠꯂꯛꯀꯗꯕꯗꯒꯤ ꯀꯔꯝꯅ ꯉꯥꯛꯊꯣꯛꯄꯒꯦ ꯑꯃꯗꯤ ꯍꯔꯥꯎ ꯅꯨꯡꯉꯥꯏꯕꯗ ꯀꯔꯝꯅ ꯃꯇꯦꯡ ꯄꯥꯡꯁꯤꯟꯕꯒꯦ ꯍꯥꯏꯕꯒꯤ ꯃꯇꯥꯡꯗ ꯍꯦꯟꯅ ꯃꯃꯨꯠ ꯇꯥꯅ ꯈꯪꯅꯕ ꯇꯣꯞ ꯇꯣꯞꯄ ꯈꯨꯗꯣꯡꯆꯥꯕ ꯑꯃ ꯄꯤꯔꯦ꯫ ꯔꯤꯁꯔꯆꯔꯁꯤꯡꯅ ꯊꯥꯖꯩ ꯃꯗꯨꯗꯤ ꯍꯨꯏ ꯑꯃ ꯂꯣꯏꯕꯅ ꯄꯦꯟꯗꯦꯃꯤꯛ ꯑꯁꯤꯗ ꯂꯥꯛꯄ ꯌꯥꯕ ꯅꯦꯒꯦꯇꯤꯚ ꯁꯥꯏꯀꯣꯂꯣꯖꯤꯀꯦꯜ ꯏꯝꯄꯦꯛꯁꯤꯡꯒꯤ ꯃꯅꯨꯡꯗꯒꯤ ꯈꯔ ꯑꯃꯗꯤ ꯍꯨꯏꯕꯨ ꯑꯗꯨꯕꯨ ꯉꯥꯛꯊꯣꯛꯄꯗ ꯃꯇꯦꯡ ꯄꯥꯡꯏ꯫ ꯍꯨꯏꯁꯤꯡꯅ ꯍꯨꯏꯕꯨꯁꯤꯡꯕꯨ ꯑꯋꯥꯕ ꯑꯃꯗꯤ ꯈꯨꯗꯣꯡꯆꯥꯗꯕ ꯃꯇꯝꯗ ꯄꯣꯖꯤꯇꯤꯚ ꯁꯄꯣꯔꯠ ꯄꯤ ꯍꯥꯏꯕꯒꯤ ꯁꯥꯏꯟꯇꯤꯐꯤꯛ ꯏꯚꯤꯗꯦꯟꯁ ꯑꯗꯨꯕꯨ ꯃꯈꯣꯏꯒꯤ ꯁ꯭ꯇꯗꯤ ꯑꯁꯤꯅ ꯃꯁꯤꯡ ꯍꯦꯟꯒꯠꯍꯜꯂꯦ ꯍꯥꯏꯅꯁꯨ ꯃꯈꯣꯏꯅ ꯐꯣꯡꯗꯣꯛꯈꯤ꯫ ꯑꯣꯕꯖꯔꯕꯦꯁꯅꯦꯜ ꯁ꯭ꯇꯗꯤ ꯑꯁꯤꯒꯤ ꯔꯤꯖꯜꯠꯁꯤꯡ ꯑꯁꯤ ꯄ꯭ꯂꯣꯁ ꯋꯥꯟ ꯖꯔꯅꯦꯜꯗ ꯄꯕ꯭ꯂꯤꯁ ꯇꯧꯔꯛꯈꯤꯕꯅꯤ꯫ ꯍꯧꯖꯤꯛ ꯈꯟꯅꯕ ꯌꯥꯔꯤꯕ ꯋꯥꯐꯝꯗꯤ ꯁꯣꯁꯤꯌꯦꯜ ꯁꯄꯣꯔꯠ ꯍꯥꯏꯕꯁꯤ ꯀꯔꯤꯅꯣ ꯍꯥꯏꯕ ꯑꯁꯤꯅꯤ꯫ ꯀꯣꯚꯤꯗ-19 ꯄꯦꯟꯗꯦꯃꯤꯛꯅ ꯃꯤꯑꯣꯏꯕꯗ ꯁꯥꯏꯀꯣꯂꯣꯖꯤꯀꯦꯜ ꯑꯃꯁꯨꯡ ꯐꯤꯖꯤꯑꯣꯂꯣꯖꯤꯀꯦꯜ ꯏꯝꯄꯦꯛ ꯑꯅꯤꯃꯛ ꯄꯤ꯫ ꯄꯦꯟꯗꯦꯃꯤꯛ ꯑꯁꯤꯅ ꯍꯦꯜꯊ ꯀꯦꯌꯔ ꯋꯥꯔꯀꯔꯁꯤꯡ ꯑꯃꯁꯨꯡ ꯔꯤꯁꯛ ꯂꯩꯕ ꯃꯤꯑꯣꯏ ꯀꯥꯡꯂꯨꯞꯁꯤꯡꯒꯤ ꯃꯦꯟꯇꯦꯜ ꯍꯦꯜꯊꯇ ꯄꯤꯕ ꯏꯐꯦꯛꯀꯤ ꯃꯇꯥꯡꯗ ꯃꯃꯥꯡꯗ ꯆꯠꯊꯈꯤꯕ ꯔꯤꯁꯔꯆꯅ ꯊꯤꯖꯤꯟꯈ꯭ꯔꯦ꯫ ꯑꯇꯣꯞꯄ ꯔꯤꯁꯔꯆꯅ ꯄꯦꯟꯗꯦꯃꯤꯛ ꯃꯅꯨꯡꯗ ꯌꯨꯅꯥꯏꯇꯦꯗ ꯁ꯭ꯇꯦꯠꯁꯇ ꯗꯤꯄ꯭ꯔꯦꯁꯤꯚ ꯁꯤꯝꯇꯝꯁꯤꯡ ꯋꯥꯡꯈꯠꯂꯛꯄꯒꯤ ꯈꯨꯗꯣꯡꯆꯥꯗꯕ ꯊꯦꯡꯅꯕꯒꯤ ꯆꯥꯡ ꯁꯔꯨꯛ ꯑꯍꯨꯝ ꯍꯦꯟꯒꯠꯂꯛꯈꯤ ꯍꯥꯏꯅ ꯔꯤꯄꯣꯔꯠ ꯇꯧꯈꯤ꯫ ꯍꯥꯏꯔꯤꯕ ꯃꯇꯝ ꯑꯁꯤꯗ ꯌꯨꯅꯥꯏꯇꯦꯗ ꯀꯤꯡꯗꯝꯁꯨ ꯄꯨꯛꯅꯤꯡ ꯋꯥꯈꯜꯒꯤ ꯈꯨꯗꯣꯡꯆꯥꯗꯕ ꯊꯦꯡꯅꯕꯒꯤ ꯆꯥꯡꯁꯨ ꯋꯥꯡꯈꯠꯂꯛꯄꯒꯤ ꯐꯤꯕꯝ ꯃꯥꯌꯣꯛꯅꯈꯤ ꯍꯥꯏꯔꯤ꯫ ꯌꯥꯝꯅ ꯑꯆꯧꯕ ꯄꯨꯟꯁꯤꯒꯤ ꯊꯧꯗꯣꯛꯁꯤꯡ ꯃꯤꯑꯣꯏꯕꯒꯤ ꯄꯨꯛꯅꯤꯡ ꯋꯥꯈꯜꯒꯤ ꯑꯃꯗꯤ ꯍꯛꯆꯥꯡꯒꯤ ꯑꯣꯏꯕ ꯅꯨꯡꯉꯥꯏ ꯌꯥꯏꯐꯅ ꯂꯩꯕꯒꯤ ꯐꯤꯕꯝ ꯄꯤꯔꯛꯄ ꯌꯥꯕ ꯅꯦꯒꯦꯇꯤꯚ ꯏꯐꯦꯛꯁꯤꯡ ꯑꯗꯨꯕꯨ ꯕꯦꯂꯦꯟꯁ ꯇꯧꯕꯗ ꯁꯣꯁꯤꯌꯦꯜ ꯁꯄꯣꯔꯠꯅ ꯃꯇꯦꯡ ꯄꯥꯡꯏ꯫ ꯑꯅꯧꯕ ꯁ꯭ꯇꯗꯤ ꯑꯁꯤꯗ ꯑꯣꯊꯔꯁꯤꯡ ꯑꯗꯨꯅ ꯁꯣꯁꯤꯌꯦꯜ ꯁꯄꯣꯔꯠ ꯍꯥꯏꯕꯁꯤ ꯃꯈꯥꯗ ꯄꯤꯔꯤꯕꯁꯤꯡ ꯑꯁꯤꯒꯤ ꯑꯃꯗ ꯅꯠꯇ꯭ꯔꯒ ꯑꯃꯗꯒꯤ ꯍꯦꯟꯕꯗ ꯌꯥꯎꯏ ꯍꯥꯏꯔꯤ꯫ ꯃꯈꯣꯏꯁꯤꯡ ꯑꯗꯨꯗꯤ, ꯑꯍꯥꯟꯕꯗ, ꯑꯩꯕꯨ ꯌꯦꯡꯁꯤꯟꯕꯤꯔꯤ, ꯅꯨꯡꯁꯤꯕꯤꯔꯤ ꯍꯥꯏꯕ ꯈꯪꯕ꯫ ꯑꯅꯤꯁꯨꯕꯗ, ꯑꯩꯕꯨ ꯅꯨꯡꯁꯤꯕꯤꯔꯤ, ꯅꯣꯜꯂꯨꯛꯄꯤꯔꯤ ꯑꯃꯗꯤ ꯃꯃꯜ ꯂꯩꯅ ꯈꯟꯕꯤꯔꯤ ꯈꯪꯕ꯫ ꯑꯍꯨꯝꯁꯨꯕꯗ, ꯑꯩ ꯏꯁꯥꯕꯨ ꯁꯄꯣꯔꯇꯤꯚ ꯅꯦꯠꯋꯥꯔꯛ ꯑꯃꯒꯤ ꯃꯅꯨꯡ ꯆꯜꯂꯤ ꯍꯥꯏꯕ ꯐꯥꯎꯖꯕ ꯑꯁꯤꯅꯆꯤꯡꯕꯁꯤꯡ ꯑꯁꯤꯅꯤ꯫ ꯍꯥꯟꯅꯒꯤ ꯔꯤꯁꯔꯆꯅ ꯎꯠꯂꯤ ꯃꯗꯨꯗꯤ ꯁꯣꯁꯤꯌꯦꯜ ꯁꯄꯣꯔꯠꯅ ꯃꯤꯑꯣꯏꯕꯕꯨ ꯄꯨꯟꯁꯤꯒꯤ ꯁ꯭ꯇ꯭ꯔꯦꯁꯁꯤꯡ ꯆꯥꯡ ꯍꯟꯊꯍꯟꯕꯗ ꯃꯇꯦꯡ ꯄꯥꯡꯏ ꯑꯃꯗꯤ ꯀꯥꯔꯗꯤꯑꯣꯚꯥꯁꯀꯨꯂꯔ, ꯏꯟꯗꯣꯀ꯭ꯔꯥꯏꯟ ꯑꯃꯁꯨꯡ ꯏꯝꯃ꯭ꯌꯨꯟ ꯁꯤꯁꯇꯦꯝꯁꯤꯡꯗ ꯀꯥꯟꯅꯕ ꯏꯐꯦꯛ ꯑꯃ ꯄꯤ꯫ ꯃꯁꯤꯗꯁꯨ ꯅꯠꯇꯅ ꯑꯅꯥꯕꯁꯤꯡ, ꯈꯨꯗꯝ ꯑꯣꯏꯅ ꯑꯣꯁꯇꯤꯑꯣꯑꯥꯔꯊ꯭ꯔꯥꯏꯇꯤꯁ, ꯑꯁꯃꯥ ꯑꯃꯁꯨꯡ ꯗꯥꯏꯕꯤꯇꯤꯁꯀꯨꯝꯕꯒ ꯂꯣꯏꯅꯅ ꯍꯤꯡꯂꯤꯕ ꯃꯤꯑꯣꯏꯁꯤꯡꯒꯤ ꯄꯨꯟꯁꯤꯒꯤ ꯀ꯭ꯋꯥꯂꯤꯇꯤꯗ ꯁꯣꯁꯤꯑꯦꯜ ꯁꯄꯣꯔꯠꯀꯤ ꯄꯣꯖꯤꯇꯤꯚ ꯏꯐꯦꯛ ꯑꯃ ꯂꯩꯔꯝꯕ ꯌꯥꯏ ꯍꯥꯏꯅ ꯃꯃꯥꯡꯒꯤ ꯔꯤꯁꯔꯆꯅ ꯎꯠꯂꯤ꯫ ꯍꯟꯗꯛꯀꯤ ꯑꯅꯧꯕ ꯑꯣꯕꯖꯔꯕꯦꯁꯅꯦꯜ ꯁ꯭ꯇꯗꯤ ꯑꯗꯨꯒꯤꯗꯃꯛ ꯗꯥꯛꯇꯔ ꯃꯥꯔꯇꯤꯟ ꯑꯃꯁꯨꯡ ꯃꯍꯥꯛꯀꯤ ꯀꯥꯡꯕꯨꯅ USꯇ ꯂꯩꯕ ꯃꯁꯥꯒꯤ ꯆꯍꯤ 18 ꯑꯃꯁꯨꯡ ꯃꯁꯤꯒꯤ ꯃꯊꯛꯁꯤꯡꯗ ꯂꯩꯕ ꯑꯣꯟꯂꯥꯏꯟ ꯁꯔꯚꯦ ꯑꯃꯗ ꯁꯔꯨꯛ ꯌꯥꯔꯛꯈꯤꯕ ꯗꯣꯒ ꯑꯣꯅꯔ, ꯍꯥꯏꯕꯗꯤ ꯍꯨꯏ ꯂꯣꯏꯔꯤꯕ ꯍꯨꯏꯕꯨ 768 ꯑꯃꯁꯨꯡ ꯄꯣꯇꯦꯟꯁꯤꯌꯦꯜ ꯗꯣꯒ ꯑꯣꯅꯔ, ꯍꯥꯏꯕꯗꯤ ꯁ꯭ꯇꯗꯤ ꯑꯗꯨ ꯇꯧꯕ ꯃꯇꯝꯗ ꯍꯨꯏ ꯂꯣꯏꯗ꯭ꯔꯒꯁꯨ ꯇꯨꯡꯗ ꯍꯨꯏ ꯂꯣꯏꯅꯤꯡꯕꯒꯤ ꯑꯄꯥꯝꯕ ꯐꯥꯎꯕ ꯃꯤꯑꯣꯏ 767ꯇꯒꯤ ꯗꯦꯇꯥ ꯁꯤꯖꯤꯟꯅꯈꯤ꯫ ꯔꯤꯁꯔꯆꯔꯁꯤꯡ ꯑꯗꯨꯅ ꯄꯣꯇꯦꯟꯁꯤꯌꯦꯜ ꯗꯣꯒ ꯑꯣꯅꯔ ꯍꯥꯏꯔꯤꯕ ꯑꯁꯤꯕꯨ ꯁ꯭ꯇꯗꯤ ꯑꯗꯨ ꯆꯠꯊꯔꯤꯉꯩ ꯃꯅꯨꯡ ꯑꯗꯨꯗ ꯍꯨꯏꯗꯤ ꯂꯣꯏꯗꯕ, ꯑꯗꯨꯕꯨ ꯍꯌꯦꯡ ꯇꯨꯡꯗ ꯍꯨꯏ ꯂꯣꯏꯅꯤꯡꯕꯒꯤ ꯑꯀꯟꯕ ꯏꯊꯤꯜ ꯑꯃ ꯐꯥꯎꯕ ꯃꯤꯑꯣꯏꯁꯤꯡꯗꯨꯕꯨꯅꯤ ꯍꯥꯏꯅ ꯃꯁꯛ ꯇꯥꯛꯂꯤ꯫ ꯍꯥꯏꯔꯤꯕ ꯃꯤꯑꯣꯏ ꯀꯥꯡꯂꯨꯞ ꯑꯁꯤꯅ ꯀꯟꯇ꯭ꯔꯣꯜ ꯒ꯭ꯔꯨꯞ ꯑꯣꯏꯍꯟꯈꯤ꯫ ꯑꯣꯟꯂꯥꯏꯟ ꯁꯔꯚꯦꯗꯨꯗ ꯁꯔꯨꯛ ꯌꯥꯔꯛꯈꯤꯕ ꯃꯁꯥꯒꯤ ꯍꯨꯏ ꯁꯔꯚꯤꯁꯇ ꯂꯩꯕ ꯅꯠꯇ꯭ꯔꯒ ꯊꯦꯔꯥꯄꯤ ꯑꯦꯅꯤꯃꯦꯜ ꯑꯣꯏꯕ ꯍꯨꯏꯕꯨꯁꯤꯡꯕꯨꯗꯤ ꯔꯤꯁꯔꯆꯔꯁꯤꯡꯒꯤ ꯇꯤꯝ ꯑꯗꯨꯅ ꯁ꯭ꯇꯗꯤ ꯑꯗꯨꯗ ꯌꯥꯎꯍꯟꯈꯤꯗꯦ꯫ ꯁ꯭ꯇꯗꯤ ꯁꯔꯚꯦ ꯑꯗꯨꯗ ꯇꯣꯉꯥꯟ ꯇꯣꯉꯥꯟꯕ ꯗꯦꯃꯣꯒ꯭ꯔꯥꯐꯤꯛ ꯀꯣꯏꯁꯟꯁꯤꯡ, ꯂꯣꯏꯅꯅ ꯔꯦꯁꯄꯣꯟꯗꯦꯟꯠꯁꯤꯡ ꯑꯗꯨꯅ ꯂꯣꯏꯔꯤꯕ ꯍꯨꯏꯁꯤꯡ ꯑꯗꯨꯒꯤ ꯃꯔꯝꯗ ꯍꯪꯕ ꯋꯥꯍꯪ ꯀꯌꯥ ꯑꯃꯁꯨ ꯌꯥꯎꯈꯤ꯫ ꯗꯣꯛꯇꯔ ꯃꯥꯔꯇꯤꯟꯅ ꯍꯥꯏꯈꯤ, ꯈ꯭ꯋꯥꯏ ꯃꯤꯌꯥꯝꯒꯨꯝꯅ ꯗꯣꯒ ꯑꯣꯅꯔꯁꯤꯡ ꯑꯃꯁꯨꯡ ꯄꯣꯇꯦꯟꯁꯤꯌꯦꯜ ꯗꯣꯒ ꯑꯣꯅꯔꯁꯤꯡꯕꯨꯁꯨ ꯄꯦꯟꯗꯦꯃꯤꯛ ꯑꯁꯤꯅ ꯁꯣꯛꯍꯟꯈꯤ꯫ ꯑꯄꯨꯟꯕꯒꯤ ꯑꯣꯏꯅ ꯑꯩꯈꯣꯏꯒꯤ ꯔꯦꯁꯄꯣꯟꯗꯦꯟꯠꯁꯤꯡ ꯑꯗꯨꯒꯤ ꯆꯥꯗ 33ꯅ ꯃꯈꯣꯏꯒꯤ ꯍꯛꯁꯦꯜꯗ ꯄꯦꯟꯗꯦꯃꯤꯛꯅ ꯈꯖꯤꯛꯇꯪꯗꯒꯤꯅ ꯌꯥꯝꯅ ꯀꯥ ꯍꯦꯟꯅ ꯁꯣꯛꯍꯟꯈꯤ ꯍꯥꯏꯔꯤ꯫ ꯆꯥꯗ 45ꯅ ꯃꯈꯣꯏꯒꯤ ꯁꯦꯜ ꯊꯨꯝꯒꯤ ꯐꯤꯕꯝꯕꯨ ꯈꯖꯤꯛꯇꯪꯗꯒꯤꯅ ꯌꯥꯝꯅ ꯀꯥ ꯍꯦꯟꯅ ꯁꯣꯛꯍꯟꯈꯤ ꯍꯥꯏꯈꯤ꯫ ꯆꯥꯗ 67ꯅ ꯃꯈꯣꯏꯒꯤ ꯏꯃꯣꯁꯟꯕꯨ ꯈꯖꯤꯛꯇꯪꯗꯒꯤꯅ ꯀꯥ ꯍꯦꯟꯕ ꯆꯥꯡ ꯐꯥꯎꯕ ꯁꯣꯛꯍꯟꯈꯤ ꯍꯥꯏꯅ ꯐꯣꯡꯗꯣꯛꯈꯤ꯫ ꯑꯗꯨꯒ ꯆꯥꯗ 72ꯅ ꯃꯈꯣꯏꯒꯤ ꯄꯨꯟꯁꯤ ꯃꯔꯦꯜꯒꯤ ꯐꯤꯕꯝꯕꯨ ꯈꯖꯤꯛꯇꯪꯗꯒꯤꯅ ꯌꯥꯝꯅ ꯀꯥ ꯍꯦꯟꯕ ꯆꯥꯡ ꯐꯥꯎꯕ ꯁꯣꯛꯍꯟꯈꯤ ꯍꯥꯏꯅꯁꯨ ꯗꯣꯛꯇꯔ ꯃꯥꯔꯇꯤꯟꯅ ꯃꯈꯥ ꯇꯥꯅ ꯐꯣꯡꯗꯣꯛꯈꯤ꯫ ꯃꯁꯤꯒꯤꯁꯨ ꯃꯊꯛꯇ, ꯔꯤꯁꯔꯆꯔꯁꯤꯡ ꯑꯗꯨꯅ ꯄꯥꯔꯇꯤꯁꯤꯄꯦꯟꯠꯀꯤ ꯔꯦꯁꯄꯣꯟꯁꯁꯤꯡ ꯑꯗꯨꯕꯨ ꯇꯣꯉꯥꯟ ꯇꯣꯉꯥꯟꯕ ꯁꯥꯏꯀꯣꯃꯦꯇ꯭ꯔꯤꯛ ꯁ꯭ꯀꯦꯜ ꯇꯔꯨꯛ ꯁꯤꯖꯤꯟꯅꯗꯨꯅ ꯏꯚꯥꯂꯨꯑꯦꯠ ꯇꯧꯈꯤ꯫ ꯁ꯭ꯀꯦꯜꯁꯤꯡ ꯑꯗꯨꯗꯤ, ꯑꯍꯥꯟꯕꯗ ꯄꯦꯠ ꯑꯦꯇꯤꯆꯨꯠ ꯁ꯭ꯀꯦꯜ꯫ ꯁ꯭ꯀꯦꯜ ꯑꯁꯤꯅ ꯃꯈꯣꯏꯒꯤ ꯍꯨꯏ ꯑꯗꯨꯗ ꯂꯩꯕ ꯄꯣꯖꯤꯇꯤꯕꯤꯇꯤ ꯑꯗꯨ ꯑꯣꯜꯂꯤ꯫ ꯑꯅꯤꯁꯨꯕꯗ ꯃꯤꯂꯔ ꯔꯥꯗꯥ ꯀꯃꯤꯠꯃꯦꯟꯠ ꯇꯨ ꯄꯦꯠ ꯁ꯭ꯀꯦꯜ꯫ ꯍꯨꯏ ꯂꯣꯏꯔꯤꯕ ꯃꯤꯑꯣꯏ ꯑꯃꯅ ꯄꯦꯠ ꯑꯃꯗ ꯃꯇꯝ, ꯏꯅꯔꯖꯤ ꯑꯃꯁꯨꯡ ꯔꯤꯁꯣꯔꯁ ꯀꯌꯥꯃꯨꯛ ꯌꯥꯝꯅ ꯄꯤꯅꯕ ꯈꯟꯕꯒꯦ ꯍꯥꯏꯕꯗꯨ ꯁ꯭ꯀꯦꯜ ꯑꯁꯤꯅ ꯑꯦꯁꯇꯤꯃꯦꯠ ꯇꯧꯏ꯫ ꯑꯍꯨꯝꯁꯨꯕꯗ Multi Dimensional Scale of Perceived Social Support꯫ ꯃꯤꯑꯣꯏ ꯑꯃꯅ ꯁꯣꯁꯤꯌꯦꯜ ꯁꯄꯣꯔꯠ ꯀꯌꯥꯝ ꯐꯪꯏ ꯍꯥꯏꯅ ꯐꯥꯎꯕꯒꯦ ꯍꯥꯏꯕꯗꯨ ꯈꯪꯗꯣꯛꯅꯕ ꯔꯤꯁꯔꯆꯔꯁꯤꯡꯅ ꯁ꯭ꯀꯦꯜ ꯑꯁꯤꯕꯨ ꯁꯤꯖꯤꯟꯅꯩ꯫ ꯃꯔꯤꯁꯨꯕꯗ Center for Epidemiologic Study Depression Scale Revise꯫ ꯃꯤꯑꯣꯏ ꯑꯃꯅ ꯗꯤꯄ꯭ꯔꯦꯁꯟ ꯂꯩꯔꯛꯅꯕꯒꯤ ꯀ꯭ꯔꯥꯏꯇꯦꯔꯤꯌꯥ ꯑꯗꯨ ꯌꯧꯍꯟꯅꯕ ꯐꯤꯕꯝꯁꯤꯡꯕꯨ ꯁ꯭ꯀꯦꯜ ꯑꯁꯤꯅ ꯌꯦꯡꯁꯤꯜꯂꯤ꯫ ꯃꯉꯥꯁꯨꯕꯗ ꯖꯦꯅꯔꯦꯂꯥꯏꯖ ꯑꯦꯟꯖꯥꯏꯇꯤ ꯗꯤꯁꯑꯣꯔꯗꯔ ꯁ꯭ꯀꯦꯜ꯫ ꯔꯤꯁꯔꯆꯔꯁꯤꯡꯅ ꯁ꯭ꯀꯦꯜ ꯑꯁꯤꯕꯨ ꯑꯦꯟꯖꯥꯏꯇꯤ ꯆꯥꯡ ꯑꯣꯟꯅꯕ ꯁꯤꯖꯤꯟꯅꯩ꯫ ꯇꯔꯨꯛꯁꯨꯕꯗ ꯑꯣꯛꯁꯐꯣꯔꯗ ꯍꯦꯄꯤꯅꯦꯁ ꯀ꯭ꯋꯦꯁꯆꯅꯦꯌꯔ꯫ ꯃꯁꯤ ꯃꯤꯑꯣꯏ ꯑꯃꯒꯤ ꯍꯔꯥꯎ ꯅꯨꯡꯉꯥꯏꯕꯕꯨ ꯆꯥꯡ ꯑꯣꯟꯅꯕ ꯇꯦꯛꯅꯤꯛ ꯑꯃꯅꯤ꯫ ꯔꯤꯖꯜꯠꯁꯤꯡ ꯇꯦꯕꯨꯂꯦꯠ ꯇꯧꯗꯨꯅ ꯗꯥꯛꯇꯔ ꯃꯥꯔꯇꯤꯟꯅ ꯍꯥꯏꯈꯤ ꯃꯗꯨꯗꯤ ꯄꯣꯇꯦꯟꯁꯤꯌꯦꯜ ꯗꯣꯒ ꯑꯣꯅꯔꯁꯤꯡꯗꯒꯤ ꯆꯥꯡꯗꯝꯅꯕꯗ ꯗꯣꯒ ꯑꯣꯅꯔꯁꯤꯡꯅ ꯁꯣꯁꯤꯌꯦꯜ ꯁꯄꯣꯔꯠ ꯍꯦꯟꯅ ꯁꯤꯡꯊꯥꯅꯤꯡꯉꯥꯏ ꯑꯣꯏꯕ ꯆꯥꯡꯗ ꯐꯪꯕꯒꯤ ꯔꯤꯄꯣꯔꯠ ꯇꯧꯈꯤꯕ ꯃꯈꯣꯏꯒꯤ ꯇꯤꯝꯅ ꯊꯦꯡꯅꯈꯤ꯫ ꯄꯣꯇꯦꯟꯁꯤꯌꯦꯜ ꯗꯣꯒ ꯑꯣꯅꯔꯁꯤꯡꯗꯒꯤ ꯗꯣꯒ ꯑꯣꯅꯔꯁꯤꯡꯅ ꯗꯤꯄ꯭ꯔꯦꯁꯟ ꯁ꯭ꯀꯣꯔꯁꯨ ꯍꯦꯟꯅ ꯁꯤꯡꯊꯥꯅꯤꯡꯉꯥꯏ ꯑꯣꯏꯅ ꯅꯦꯝꯕ ꯊꯦꯡꯅꯈꯤ꯫ ꯑꯗꯨꯕꯨ ꯍꯥꯏꯔꯤꯕ ꯃꯤꯑꯣꯏ ꯀꯥꯡꯂꯨꯞ ꯑꯅꯤꯃꯛ ꯑꯁꯤꯒꯤ ꯑꯦꯟꯖꯥꯏꯇꯤ ꯑꯃꯁꯨꯡ ꯍꯦꯄꯤꯅꯦꯁ ꯁ꯭ꯀꯣꯔꯁꯤꯡꯗꯤ ꯆꯞ ꯃꯥꯟꯅꯅ ꯂꯩꯈꯤ꯫ ꯗꯣꯛꯇꯔ ꯃꯥꯔꯇꯤꯟꯒꯤ ꯃꯇꯨꯡ ꯏꯟꯅ, ꯔꯤꯖꯜꯠꯁꯤꯡ ꯑꯗꯨꯅ ꯎꯠꯂꯤ ꯃꯗꯨꯗꯤ ꯍꯨꯏ ꯂꯣꯏꯕꯅ ꯃꯤꯑꯣꯏꯕꯗ ꯍꯦꯟꯅ ꯃꯄꯥꯡꯒꯜ ꯀꯟꯕ ꯁꯣꯁꯤꯌꯦꯜ ꯁꯄꯣꯔꯠꯀꯤ ꯋꯥꯈꯜ ꯑꯃ ꯄꯤꯔꯝꯕ ꯌꯥꯏ꯫ ꯃꯁꯤꯅ ꯃꯔꯝ ꯑꯣꯏꯔꯒ ꯀꯣꯚꯤꯗ-19 ꯄꯦꯟꯗꯦꯃꯤꯛꯅ ꯄꯤꯕ ꯅꯦꯒꯦꯇꯤꯚ ꯁꯥꯏꯀꯣꯂꯣꯖꯤꯀꯦꯜ ꯏꯐꯦꯛ ꯈꯔꯕꯨ ꯅꯦꯝꯊꯍꯟꯕꯗ ꯃꯇꯦꯡ ꯄꯥꯡꯕ ꯉꯝꯕ ꯌꯥꯏ ꯍꯥꯏꯈꯤ꯫ ꯈꯣꯡ ꯍꯥꯝꯕꯗ ꯁꯪꯕ, ꯃꯁꯤꯒꯤ ꯈꯨꯗꯣꯡꯆꯥꯗꯕꯁꯤꯡ ꯑꯃꯗꯤ ꯃꯁꯤꯕꯨ ꯊꯥꯗꯣꯛꯅꯕꯒꯤ ꯄꯥꯝꯕꯩꯁꯤꯡ꯫ ꯈꯣꯡ ꯍꯥꯝꯕꯗ ꯁꯪꯕ ꯍꯥꯏꯕꯁꯤ ꯑꯩꯈꯣꯏ ꯈꯨꯗꯤꯡꯃꯛꯅ ꯃꯥꯌꯣꯛꯅꯈ꯭ꯔꯕ ꯊꯧꯑꯣꯡ ꯑꯃꯅꯤ꯫ ꯃꯁꯤ ꯃꯔꯛ ꯃꯔꯛ ꯈꯛꯇꯪ ꯇꯧꯕ ꯑꯣꯏꯔꯒꯗꯤ ꯊꯣꯏꯗꯣꯛꯅ ꯅꯨꯡꯁꯥ ꯊꯤꯅꯤꯡꯉꯥꯏ ꯑꯣꯏꯗꯦ꯫ ꯑꯗꯨꯕꯨ ꯊꯧꯑꯣꯡ ꯑꯁꯤ ꯆꯥꯡ ꯅꯥꯏꯅ ꯇꯧꯔꯒꯗꯤ ꯃꯁꯤꯗꯒꯤ ꯅꯥꯟꯊꯣꯛꯅꯕ ꯄꯥꯝꯕꯩ ꯑꯃ ꯊꯤꯕ ꯃꯊꯧ ꯇꯥꯕ ꯌꯥꯏ꯫ ꯈꯣꯡ ꯑꯀꯟꯕ ꯍꯥꯝꯕ ꯑꯃꯗꯤ ꯍꯥꯝꯗꯣꯛꯅꯕ ꯍꯣꯠꯅꯕꯗ ꯋꯥꯕ, ꯁꯪꯕ ꯃꯊꯧ ꯇꯥꯕꯒꯤ ꯐꯤꯕꯝ ꯂꯩꯔꯕꯗꯤ ꯃꯗꯨꯅ ꯍꯛꯁꯦꯜꯒꯤ ꯑꯣꯏꯕ ꯈꯨꯗꯣꯡꯆꯥꯗꯕꯁꯤꯡ ꯊꯣꯛꯍꯜꯂꯛꯄ ꯌꯥꯏ꯫ ꯈꯣꯡ ꯍꯥꯝꯕꯗ ꯁꯪꯕꯅ ꯊꯣꯛꯍꯟꯕ ꯍꯛꯁꯦꯜꯒꯤ ꯈꯨꯗꯣꯡꯆꯥꯗꯕꯁꯤꯡ ꯑꯃꯗꯤ ꯃꯁꯤꯗꯒꯤ ꯅꯥꯟꯊꯣꯛꯅꯕ ꯄꯥꯝꯕꯩꯁꯤꯡ, ꯂꯣꯏꯅꯅ ꯀꯔꯝꯕ ꯇꯥꯡꯀꯛꯇ ꯗꯣꯛꯇꯔꯗ ꯇꯥꯟꯅꯒꯗꯒꯦ ꯍꯥꯏꯕꯒꯤ ꯃꯇꯥꯡꯗ ꯈꯪꯃꯤꯟꯅꯁꯤ꯫ ꯈꯣꯡ ꯍꯥꯝꯕ ꯈꯨꯗꯤꯡꯒꯤ ꯁꯪꯕꯅ ꯍꯛꯁꯦꯜꯒꯤ ꯑꯣꯏꯕ ꯈꯨꯗꯣꯡꯆꯥꯗꯕ ꯀꯌꯥ ꯊꯣꯛꯍꯜꯂꯤ꯫ ꯃꯈꯣꯏꯁꯤꯡ ꯑꯗꯨꯒꯤ ꯃꯅꯨꯡꯗ ꯈꯔ ꯈꯪꯃꯤꯟꯅꯁꯤ꯫ ꯑꯍꯥꯟꯕꯗ ꯍꯦꯃꯣꯔꯣꯏꯗ, ꯂꯣꯋꯔ ꯔꯦꯛꯇꯝ ꯑꯃꯁꯨꯡ ꯑꯃꯥꯡꯊꯣꯡꯗ ꯂꯩꯕ ꯚꯦꯟꯁꯤꯡꯗ ꯄꯣꯝꯈꯠꯄ ꯑꯁꯤꯅ ꯅꯥꯕ ꯁꯥꯕ ꯑꯃꯗꯤ ꯍꯥꯀꯠꯆꯕ ꯐꯥꯎꯍꯟꯕ ꯌꯥꯏ꯫ ꯍꯦꯃꯣꯔꯣꯏꯗꯁꯤꯡꯅ ꯊꯣꯛꯍꯟꯕ ꯅꯨꯡꯉꯥꯏꯇꯕ ꯑꯁꯤ ꯀꯣꯛꯅꯅꯕꯒꯤꯗꯃꯛ ꯂꯨꯝꯕꯨ ꯂꯨꯝꯕꯨ ꯁꯥꯕ ꯏꯁꯤꯡꯗ ꯅꯣꯡꯃꯒꯤ ꯃꯤꯅꯤꯠ 10-10 ꯂꯨꯞꯂꯒ ꯌꯦꯡꯕ ꯌꯥꯏ꯫ ꯑꯅꯤꯁꯨꯕꯗ ꯑꯦꯅꯜ ꯐꯤꯁꯔ, ꯑꯃꯥꯡꯊꯣꯡꯒꯤ ꯂꯥꯏꯅꯤꯡꯗ ꯇꯠꯄꯅ ꯈꯣꯡ ꯍꯥꯝꯂꯤꯉꯩ ꯃꯅꯨꯡ ꯑꯃꯗꯤ ꯂꯣꯏꯔꯕ ꯃꯇꯨꯡꯗ ꯅꯥꯕ ꯑꯃꯗꯤ ꯏ ꯊꯣꯛꯄꯅ ꯇꯧꯍꯟꯕ ꯌꯥꯏ꯫ ꯑꯦꯅꯜ ꯐꯤꯁꯔꯁꯤꯡ ꯑꯁꯤ ꯃꯍꯧꯁꯥꯅ ꯑꯔꯨꯕ ꯐꯤꯕꯝ ꯑꯣꯏꯒꯟꯗꯦ ꯑꯃꯗꯤ ꯑꯅꯝꯕꯅ ꯆꯌꯣꯜ 4ꯗꯒꯤ 6 ꯐꯥꯎꯕ ꯃꯊꯟꯇ ꯑꯣꯏꯁꯤꯟꯖꯈꯤ꯫ ꯇꯣꯄꯤꯀꯦꯜ ꯄꯦꯟ ꯔꯤꯂꯤꯚꯔꯁꯤꯡ ꯑꯃꯁꯨꯡ ꯑꯃꯥꯡꯕ ꯊꯣꯠꯇꯣꯛꯍꯟꯅꯕ ꯍꯤꯗꯥꯛ ꯁꯤꯖꯤꯟꯅꯕꯅ ꯑꯣꯏꯁꯤꯟꯕꯗ ꯃꯇꯦꯡ ꯄꯥꯡꯁꯤꯜꯂꯤ ꯑꯃꯗꯤ ꯅꯨꯡꯉꯥꯏꯇꯕ ꯐꯥꯎꯕ ꯍꯟꯊꯍꯜꯂꯤ꯫ ꯑꯍꯨꯝꯁꯨꯕꯗ ꯍꯥꯏꯇꯦꯜ ꯍꯔꯅꯤꯌꯥ, ꯆꯈꯥꯎꯒꯤ ꯃꯊꯛ ꯊꯪꯕ ꯁꯔꯨꯛ ꯑꯗꯨ ꯗꯥꯏꯐ꯭ꯔꯝꯒꯤ ꯑꯍꯣꯕꯗ ꯆꯪꯁꯤꯜꯂꯛꯄꯗꯨꯕꯨ ꯍꯩꯇꯦꯜ ꯍꯥꯏꯅ ꯀꯧꯏ꯫ ꯍꯩꯇꯦꯜ ꯍꯔꯅꯤꯌꯥꯒꯤ ꯀꯦꯁ ꯑꯌꯥꯝꯕꯅ ꯇ꯭ꯔꯤꯠꯃꯦꯟꯠ ꯃꯊꯧ ꯇꯥꯗꯦ, ꯑꯗꯨꯕꯨ ꯑꯆꯧꯕ ꯍꯦꯔꯅꯤꯌꯥꯁꯤꯡꯅ ꯆꯈꯥꯎꯒꯤ ꯑꯦꯁꯤꯗ ꯑꯃꯗꯤ ꯆꯥꯁꯤꯟꯈꯤꯕ ꯆꯤꯟꯖꯥꯛ ꯐꯥꯎꯕ ꯆꯈꯥꯎꯒꯤ ꯃꯊꯛ ꯊꯪꯕ ꯁꯔꯨꯛꯇ ꯄꯟꯍꯟꯗꯨꯅ ꯊꯝꯕ, ꯅꯤꯡꯊꯤꯅ ꯇꯨꯝꯕꯗ ꯊꯤꯟꯊꯍꯟꯕ ꯑꯃꯗꯤ ꯑꯦꯁꯤꯗ ꯔꯤꯐ꯭ꯂꯛꯁꯀꯤ ꯔꯤꯁꯛꯁꯨ ꯍꯦꯟꯒꯠꯍꯟꯕ ꯌꯥꯏ꯫ ꯃꯔꯤꯁꯨꯕꯗ ꯔꯦꯛꯇꯜ ꯄ꯭ꯔꯣꯂꯦꯞꯁ, ꯑꯃꯥꯡꯊꯣꯡꯒꯤ ꯑꯍꯣꯕ ꯃꯈꯨꯜꯗꯒꯤ ꯏꯟꯇꯦꯁꯇꯤꯅꯦꯜ ꯂꯥꯏꯅꯤꯡꯒꯤ ꯑꯄꯤꯛꯄ ꯃꯆꯦꯠ ꯑꯃ ꯃꯄꯥꯟ ꯊꯣꯛꯂꯛꯂꯕꯗꯤ ꯃꯗꯨꯕꯨ ꯔꯦꯛꯇꯜ ꯄ꯭ꯔꯣꯂꯦꯞꯁ ꯀꯧꯏ꯫ ꯃꯈꯣꯏ ꯑꯁꯤ ꯃꯥꯏꯜꯗ ꯑꯣꯏꯕꯗꯒꯤ ꯁꯤꯚꯤꯌꯔ ꯑꯣꯏꯕ ꯐꯥꯎꯕ ꯌꯥꯎꯏ ꯑꯃꯗꯤ ꯄꯨꯝꯅꯃꯛ ꯃꯦꯗꯤꯀꯦꯜ ꯇ꯭ꯔꯤꯠꯃꯦꯟꯠ ꯃꯊꯧ ꯇꯥꯏ꯫ ꯀꯔꯤꯒꯨꯝꯕ ꯏꯁꯥꯒꯤ ꯑꯃꯥꯡꯊꯣꯡꯗ ꯉꯥꯡꯁꯪ ꯉꯥꯡꯅ ꯄꯣꯝꯊꯣꯛꯄ ꯎꯔꯕ ꯅꯠꯇ꯭ꯔꯒ ꯐꯥꯎꯔꯕꯗꯤ ꯗꯣꯛꯇꯔꯗ ꯌꯦꯡꯊꯣꯛꯀꯗꯕꯅꯤ꯫ ꯍꯥꯏꯔꯤꯕ ꯍꯦꯜꯊ ꯀꯝꯄ꯭ꯂꯤꯀꯦꯁꯟꯁꯤꯡ ꯑꯃꯗꯤ ꯁꯤꯝꯇꯝꯁꯤꯡ ꯑꯁꯤꯕꯨ ꯌꯦꯡꯁꯤꯟꯕ ꯍꯥꯏꯕꯁꯤꯗꯤ ꯃꯥꯌꯣꯛꯅꯔꯤꯕ ꯈꯨꯗꯣꯡꯆꯥꯗꯕ ꯑꯗꯨꯒꯤ ꯁꯨꯞꯅꯇꯒꯤ ꯁꯔꯨꯛ ꯑꯃꯈꯛꯇꯪꯅꯤ꯫ ꯈꯨꯗꯣꯡꯆꯥꯗꯕ ꯑꯁꯤ ꯈ꯭ꯋꯥꯏꯗꯒꯤ ꯃꯔꯨ ꯑꯣꯏꯔꯤꯕ ꯋꯥꯐꯝ ꯑꯗꯨꯗ ꯂꯥꯛꯄ ꯃꯊꯧ ꯇꯥꯔꯤ, ꯃꯗꯨꯗꯤ ꯈꯣꯡ ꯍꯥꯝꯕꯗ ꯁꯪꯕ ꯃꯊꯧ ꯇꯥꯍꯜꯂꯛꯂꯤꯕ ꯑꯁꯤ ꯀꯔꯤꯅꯅꯣ ꯍꯥꯏꯕ ꯑꯁꯤꯅꯤ꯫ ꯈꯣꯡ ꯈꯣꯡ ꯍꯥꯝꯕꯗ ꯁꯪꯕ ꯃꯊꯧ ꯇꯥꯔꯤꯕ ꯑꯁꯤ ꯀꯔꯤꯅ ꯊꯣꯛꯍꯜꯂꯤꯕꯅꯣ? ꯈꯣꯡ ꯍꯥꯝꯕ ꯃꯇꯝꯗ ꯁꯪꯗ꯭ꯔꯒꯗꯤ ꯌꯥꯗꯕꯒꯤ ꯐꯤꯕꯝ ꯂꯩꯔꯕꯗꯤ ꯃꯗꯨ ꯀꯔꯤꯒꯤꯅꯣ ꯍꯥꯏꯕ ꯈꯪꯗꯣꯛꯅꯕ ꯗꯣꯛꯇꯔꯗ ꯌꯦꯡꯊꯣꯛꯅꯕ ꯍꯣꯠꯅꯒꯗꯕꯅꯤ꯫ ꯈꯨꯗꯣꯡꯆꯥꯗꯕꯁꯤꯡ ꯑꯁꯤ ꯊꯣꯛꯍꯜꯂꯤꯕ ꯃꯍꯧꯁꯥꯒꯤ ꯑꯣꯏꯕ ꯃꯔꯝꯁꯤꯡꯒꯤ ꯃꯅꯨꯡꯗ ꯈꯔꯁꯨ ꯂꯩꯔꯤ, ꯃꯗꯨꯗꯤ ꯑꯍꯥꯟꯕꯗ ꯑꯀꯟꯕ ꯑꯃꯥꯡꯕ꯫ ꯈꯣꯡ ꯑꯀꯟꯕ ꯍꯥꯝꯕ ꯍꯥꯏꯕꯁꯤ ꯃꯤꯄꯨꯝ ꯈꯨꯗꯤꯡꯃꯛꯇ ꯃꯔꯛ ꯃꯔꯛꯇ ꯑꯗꯨꯃꯛ ꯊꯦꯡꯅꯕ ꯌꯥꯏ꯫ ꯀꯔꯤꯒꯨꯝꯕ ꯈꯣꯡ ꯍꯥꯝꯕ ꯈꯨꯗꯤꯡꯒꯤ ꯑꯀꯟꯕ ꯍꯥꯝꯂꯕ ꯑꯃꯗꯤ ꯍꯥꯝꯅꯕ ꯍꯣꯠꯅꯕꯗ ꯋꯥꯔꯕ, ꯑꯗꯨ ꯑꯣꯏꯔꯒꯗꯤ ꯏꯁꯥꯅ ꯆꯥꯔꯤꯕ ꯗꯥꯏꯠꯇ ꯃꯍꯤ ꯃꯅꯥꯏ ꯑꯃꯁꯨꯡ ꯃꯁꯤꯡꯒꯤ ꯁꯔꯨꯛ ꯃꯇꯤꯛ ꯆꯥꯅ ꯌꯥꯎꯗꯕꯒꯤ ꯑꯣꯏꯔꯝꯕ ꯌꯥꯏ꯫ ꯑꯀꯛꯅꯕ ꯍꯤꯗꯥꯛ ꯂꯥꯡꯊꯛꯁꯤꯡ, ꯈꯨꯗꯝ ꯑꯣꯏꯅ ꯑꯥꯏꯔꯟ ꯁꯄ꯭ꯂꯤꯃꯦꯟꯠꯁꯤꯡ ꯅꯠꯇ꯭ꯔꯒ ꯅꯥꯔꯀꯣꯇꯤꯛꯁꯤꯡꯅꯁꯨ ꯈꯣꯡ ꯑꯀꯟꯕ ꯍꯥꯝꯕꯒꯤ ꯃꯔꯝ ꯑꯣꯏꯕꯁꯨ ꯌꯥꯏ꯫ ꯑꯅꯤꯁꯨꯕꯗ, ꯀꯟꯁꯇꯤꯄꯦꯁꯟ꯫ ꯆꯌꯣꯜ ꯑꯃꯗ ꯈꯣꯡ ꯑꯍꯨꯝꯂꯛꯇꯒꯤ ꯇꯥꯊꯗꯅ ꯍꯥꯝꯂꯕꯗꯤ ꯅꯠꯇ꯭ꯔꯒ ꯈꯣꯡ ꯍꯥꯝꯕ ꯅꯨꯡꯉꯥꯏꯇꯕꯒꯤ ꯊꯧꯑꯣꯡ ꯆꯌꯣꯜ ꯀꯌꯥ ꯃꯥꯌꯣꯛꯅꯔꯕꯗꯤ ꯍꯥꯏꯔꯤꯕ ꯀꯟꯁꯇꯤꯄꯦꯁꯟ ꯑꯁꯤ ꯂꯩꯔꯝꯕ ꯌꯥꯏ꯫ ꯈꯣꯡ ꯍꯥꯝꯕꯗ ꯁꯪꯕꯒꯤ ꯊꯧꯑꯣꯡ ꯊꯣꯛꯍꯟꯕ ꯑꯇꯣꯞꯄ ꯃꯔꯝꯁꯤꯡꯒꯤ ꯃꯅꯨꯡꯗ ꯑꯍꯥꯟꯕꯗ ꯏꯔꯤꯇꯦꯕꯜ ꯕꯥꯋꯦꯜ ꯁꯤꯟꯗ꯭ꯔꯣꯝ, ꯂꯥꯔꯖ ꯏꯟꯇꯦꯁꯇꯥꯏꯟꯒꯤ ꯗꯤꯁꯑꯣꯔꯗꯔ ꯑꯃ, ꯑꯅꯤꯁꯨꯕꯗ ꯁꯦꯂꯤꯌꯥꯛ ꯗꯤꯖꯤꯖ, ꯒ꯭ꯂꯨꯇꯤꯟ ꯆꯥꯕꯅ ꯁ꯭ꯃꯣꯜ ꯏꯟꯇꯦꯁꯇꯥꯏꯟꯗ ꯊꯣꯛꯍꯟꯕ ꯏꯝꯃ꯭ꯌꯨꯟ ꯔꯦꯁꯄꯣꯟꯁ ꯑꯃ, ꯑꯍꯨꯝꯁꯨꯕꯗ ꯃꯜꯇꯤꯄꯜ ꯁ꯭ꯀ꯭ꯂꯦꯔꯣꯁꯤꯁ, ꯁꯦꯟꯇ꯭ꯔꯦꯜ ꯅꯔꯚꯁ ꯁꯤꯁꯇꯦꯝꯒꯤ ꯂꯥꯏꯅꯥ ꯑꯃ, ꯃꯔꯤꯁꯨꯕꯗ Parkinson disease, progressive nervous system disorder ꯑꯃ, ꯃꯉꯥꯁꯨꯕꯗ ꯗꯤꯁꯤꯅꯔꯖꯤꯌꯥ, ꯀꯟꯇ꯭ꯔꯦꯛꯁꯟ ꯑꯃꯁꯨꯡ ꯔꯤꯂꯦꯛꯁꯦꯁꯟꯒꯤ ꯀꯣꯑꯣꯔꯗꯤꯅꯦꯁꯟ ꯇꯧꯕ ꯉꯝꯗ꯭ꯔꯕ ꯄꯦꯜꯚꯤꯛ ꯃꯁꯜꯁꯤꯡ, ꯇꯔꯨꯛꯁꯨꯕꯗ ꯀ꯭ꯔꯣꯟ ꯗꯤꯖꯤꯖ, ꯗꯥꯏꯖꯦꯁꯇꯤꯚ ꯇ꯭ꯔꯦꯛꯀꯤ ꯂꯥꯏꯅꯤꯡꯗ ꯇꯧꯕ ꯏꯟꯐ꯭ꯂꯦꯃꯦꯁꯟ, ꯇꯔꯦꯠꯁꯨꯕꯗ ꯑꯜꯁꯔꯦꯇꯤꯚ ꯀꯣꯂꯥꯏꯇꯤꯁ, ꯂꯥꯔꯖ ꯏꯟꯇꯦꯁꯇꯥꯏꯟ ꯑꯃꯁꯨꯡ ꯔꯦꯛꯇꯝꯒꯤ ꯂꯥꯏꯅꯤꯡꯗ ꯇꯠꯄ ꯑꯃꯁꯨꯡ ꯏꯟꯐ꯭ꯂꯦꯃꯦꯁꯟ ꯇꯧꯕ ꯑꯁꯤꯅꯆꯤꯡꯕ ꯌꯥꯎꯔꯤ꯫ ꯑꯀꯛꯅꯕ ꯀꯟꯗꯤꯁꯟ ꯑꯃꯁꯨꯡ ꯂꯥꯏꯅꯥ ꯈꯔꯁꯨ ꯍꯛꯆꯥꯡ ꯃꯅꯨꯡꯗ ꯌꯥꯎꯕ ꯃꯍꯤꯒꯤ ꯁꯔꯨꯛꯁꯤꯡꯒꯤ ꯈꯜ ꯆꯥꯅ ꯊꯝꯕꯗ ꯃꯇꯦꯡ ꯄꯥꯡꯕ ꯍꯣꯔꯃꯣꯟꯁꯤꯡꯒꯤ ꯈꯜ ꯀꯥꯏꯍꯟꯗꯨꯅ ꯈꯣꯡ ꯍꯥꯝꯕ ꯅꯨꯡꯉꯥꯏꯇꯕ ꯑꯣꯏꯍꯟꯕ ꯌꯥꯏ꯫ ꯃꯁꯤꯒꯨꯝꯕ ꯀꯟꯗꯤꯁꯟ ꯑꯁꯤꯒꯤ ꯃꯅꯨꯡꯗ ꯑꯍꯥꯟꯕꯗ ꯍꯥꯏꯄꯔꯄꯦꯔꯥꯊꯥꯏꯔꯣꯏꯗꯤꯖꯝ, ꯍꯥꯏꯕꯗꯤ ꯍꯥꯏꯄꯔꯄꯦꯔꯥꯊꯥꯏꯔꯣꯏꯗꯀꯤ ꯒ꯭ꯂꯥꯟ ꯍꯦꯟꯅ ꯑꯦꯛꯇꯤꯚ ꯑꯣꯏꯕ, ꯑꯅꯤꯁꯨꯕꯗ ꯍꯥꯏꯄꯣꯊꯥꯏꯔꯣꯏꯗꯤꯖꯝ, ꯍꯥꯏꯕꯗꯤ ꯊꯥꯏꯔꯣꯏꯗ ꯑꯦꯛꯇꯤꯚ ꯑꯣꯏꯕ ꯋꯥꯠꯄ, ꯑꯍꯨꯝꯁꯨꯕꯗ ꯗꯥꯏꯕꯦꯇꯤꯛꯁ, ꯃꯔꯤꯁꯨꯕꯗ ꯃꯤꯔꯣꯟꯕꯤ ꯑꯁꯤꯅꯆꯤꯡꯕ ꯌꯥꯎꯔꯤ꯫ ꯁꯪꯗꯅ ꯈꯣꯡ ꯍꯥꯝꯕ ꯀꯔꯝꯅ ꯌꯥꯍꯟꯒꯗꯒꯦ? ꯈꯣꯡ ꯍꯥꯝꯕ ꯃꯇꯝꯗ ꯁꯪꯕꯒꯤ ꯊꯧꯑꯣꯡ ꯊꯥꯗꯣꯛꯅꯕꯒꯤꯗꯃꯛ ꯗꯥꯏꯖꯦꯁꯇꯤꯚ ꯇ꯭ꯔꯦꯛ ꯃꯁꯥ ꯐꯍꯟꯕ ꯍꯥꯏꯕꯁꯤ ꯌꯥꯝꯅ ꯃꯔꯨ ꯑꯣꯏ꯫ ꯃꯁꯤꯒꯤꯗꯃꯛ ꯇꯧꯒꯗꯕꯁꯤꯡꯗꯤ, ꯑꯍꯥꯟꯕꯗ ꯏꯁꯤꯡ ꯃꯔꯥꯡ ꯀꯥꯏꯅ ꯊꯛꯄ, ꯑꯅꯤꯁꯨꯕꯗ ꯃꯆꯤ ꯑꯣꯏꯕ ꯃꯆꯜꯁꯤꯡ ꯁꯨꯅ ꯌꯥꯎꯕ ꯗꯥꯏꯠ ꯆꯥꯕ, ꯑꯍꯨꯝꯁꯨꯕꯗ ꯆꯥꯡ ꯅꯥꯏꯅ ꯍꯛꯆꯥꯡ ꯁꯥꯖꯦꯜ ꯇꯧꯕ, ꯃꯔꯤꯁꯨꯕꯗ ꯈꯣꯡ ꯍꯥꯝꯕ ꯅꯨꯡꯉꯥꯏꯅꯕ ꯇꯦꯛꯅꯤꯛꯁꯤꯡ ꯄ꯭ꯔꯦꯛꯇꯤꯁ ꯇꯧꯕ ꯑꯁꯤꯅꯆꯤꯡꯕꯅꯤ꯫ ꯅꯨꯄꯤꯁꯤꯡꯅ ꯅꯣꯡꯃꯒꯤ ꯃꯍꯤꯒꯤ ꯁꯔꯨꯛ ꯀꯞ 111 ꯅꯠꯇ꯭ꯔꯒ 12 ꯔꯣꯝ ꯊꯛꯀꯗꯕꯅꯤ, ꯑꯗꯨꯒ ꯅꯨꯄꯥꯁꯤꯡꯅ ꯅꯣꯡꯃꯒꯤ ꯀꯞ 151 ꯅꯠꯇ꯭ꯔꯒ 152 ꯔꯣꯝ ꯊꯛꯀꯗꯕꯅꯤ꯫ ꯃꯍꯤꯒꯤ ꯁꯔꯨꯛ ꯑꯁꯤ ꯏꯁꯤꯡ, ꯑꯇꯣꯞꯄ ꯊꯛꯅꯕ ꯃꯍꯤ ꯃꯅꯥꯏꯁꯤꯡ ꯑꯃꯗꯤ ꯆꯥꯅꯕ ꯆꯤꯟꯖꯥꯛ, ꯍꯥꯏꯕꯗꯤ ꯅꯣꯡꯃꯒꯤ ꯍꯛꯆꯥꯡꯗ ꯐꯪꯕ ꯃꯍꯤꯒꯤ ꯑꯄꯨꯟꯕ ꯁꯔꯨꯛ ꯆꯥꯗ 20ꯗꯤ ꯆꯤꯟꯖꯥꯛꯇꯒꯤ ꯐꯪꯏ꯫ ꯀꯔꯤꯒꯨꯝꯕ ꯏꯁꯥꯅ ꯊꯛꯄ ꯃꯍꯤꯒꯤ ꯁꯔꯨꯛꯁꯤꯡꯒꯤ ꯆꯥꯡ ꯃꯣꯅꯤꯇꯔ ꯇꯧꯗꯕ ꯑꯣꯏꯔꯒꯅ, ꯍꯛꯀꯤ ꯏꯁꯤꯡ ꯅꯥꯄꯨ ꯃꯆꯨ ꯄꯥꯔꯞꯅ ꯑꯣꯏꯔꯕ ꯅꯠꯇ꯭ꯔꯒ ꯏꯔꯨ ꯂꯨꯔꯕ ꯑꯃꯗꯤ ꯏꯁꯤꯡ ꯈꯧꯔꯥꯡꯕ ꯊꯣꯏꯅ ꯐꯥꯎꯗ꯭ꯔꯒꯗꯤ ꯃꯍꯤꯒꯤ ꯁꯔꯨꯛ ꯊꯛꯄꯒꯤ ꯆꯥꯡ ꯆꯥꯔꯤꯕꯒꯤ ꯑꯣꯏꯔꯝꯕ ꯌꯥꯏ꯫ ꯍꯥꯔꯕꯔꯗ ꯃꯦꯗꯤꯀꯦꯜ ꯁ꯭ꯀꯨꯜꯅ ꯔꯤꯀꯃꯦꯟ ꯇꯧꯔꯤ ꯃꯗꯨꯗꯤ ꯑꯩꯈꯣꯏꯅ ꯅꯣꯡꯃꯒꯤ ꯏꯁꯤꯡ ꯀꯞ 4ꯗꯒꯤ 6 ꯐꯥꯎꯕ ꯈꯔ ꯈꯔ ꯊꯛꯀꯗꯕꯅꯤ꯫ ꯈꯣꯡ ꯍꯥꯝꯕ ꯅꯨꯡꯉꯥꯏꯇꯕꯒꯤꯗꯃꯛ ꯃꯁꯤꯡ, ꯍꯥꯏꯕꯗꯤ ꯐꯥꯏꯕꯔꯒꯤ ꯆꯥꯡ ꯋꯥꯡꯅ ꯌꯥꯎꯕ ꯆꯤꯟꯖꯥꯛꯁꯤꯡ ꯆꯥꯕꯅ ꯑꯃꯥꯡꯕ ꯊꯣꯠꯇꯣꯛꯍꯟꯕ ꯑꯃꯁꯨꯡ ꯈꯣꯡ ꯍꯥꯝꯕ ꯅꯨꯡꯉꯥꯏꯍꯟꯕꯒ ꯂꯣꯏꯅꯅ ꯃꯄꯨꯡ ꯐꯥꯅ ꯍꯥꯝꯗꯣꯛꯍꯟꯕ ꯉꯝꯃꯤ꯫ ꯃꯁꯤꯡꯒꯤ ꯆꯥꯡ ꯅꯦꯝꯅ ꯌꯥꯎꯕ ꯆꯤꯟꯖꯥꯛꯁꯤꯡ, ꯍꯥꯏꯕꯗꯤ ꯁꯪꯒꯣꯝ ꯄꯣꯠꯊꯣꯛꯁꯤꯡ, ꯁꯥ ꯑꯃꯁꯨꯡ ꯄ꯭ꯔꯣꯁꯦꯁ ꯇꯧꯔꯕ ꯁ꯭ꯅꯦꯛ ꯐꯨꯗꯁꯤꯡ ꯆꯥꯕꯒꯤ ꯆꯥꯡ ꯍꯟꯊꯒꯗꯕꯅꯤ꯫ ꯍꯛꯆꯥꯡ ꯁꯥꯖꯦꯜ ꯆꯥꯡ ꯅꯥꯏꯅ ꯇꯧꯕꯅ ꯀꯟꯁꯇꯤꯄꯦꯁꯟ ꯇꯧꯕꯒꯤ ꯉꯥꯛꯊꯣꯛꯄ ꯑꯃꯗꯤ ꯐꯍꯟꯕꯗ ꯃꯇꯦꯡ ꯄꯥꯡꯕ ꯉꯝꯃꯤ, ꯂꯣꯏꯅꯅ ꯃꯦꯟꯇꯦꯜ ꯍꯦꯜꯊꯁꯨ ꯐꯒꯠꯍꯜꯂꯤ꯫ ꯍꯛꯆꯥꯡ ꯁꯥꯖꯦꯜ ꯅꯣꯡꯃꯒꯤ ꯃꯤꯅꯤꯠ 30, ꯆꯌꯣꯜ ꯑꯃꯗ ꯌꯥꯝꯗ꯭ꯔꯕꯗ ꯃꯉꯥꯔꯛ ꯇꯧꯅꯕ ꯍꯣꯠꯅꯒꯗꯕꯅꯤ꯫ ꯍꯛꯆꯥꯡ ꯁꯥꯖꯦꯜ ꯇꯧꯅꯕꯒꯤ ꯈ꯭ꯋꯥꯏꯗꯒꯤ ꯑꯐꯕ ꯃꯑꯣꯡꯁꯤꯡꯒꯤ ꯃꯅꯨꯡꯗ ꯑꯍꯥꯟꯕꯗ ꯌꯨꯝꯂꯣꯟ ꯀꯩꯔꯣꯟꯅꯕꯗ ꯈꯣꯡꯅ ꯆꯠꯂꯨꯕ, ꯑꯅꯤꯁꯨꯕꯗ ꯑꯅꯛꯄꯗ ꯂꯩꯕ ꯄꯥꯔꯛꯇ ꯈꯣꯡꯅ ꯆꯠꯂꯨꯕ, ꯑꯍꯨꯝꯁꯨꯕꯗ ꯁꯥꯏꯀꯜ ꯊꯧꯕ, ꯃꯔꯤꯁꯨꯕꯗ ꯏꯔꯣꯏꯕ ꯑꯁꯤꯅꯆꯤꯡꯕ ꯄꯟꯕ ꯌꯥꯏ꯫ ꯏꯍꯥꯟ ꯍꯥꯟꯕ ꯈꯣꯡꯊꯥꯡꯗꯤ ꯔꯤꯂꯦꯛꯁ ꯇꯧꯕꯅꯤ꯫ ꯈꯣꯡ ꯍꯥꯝꯅꯤꯡꯂꯛꯂꯕꯗꯤ ꯍꯦꯛ ꯌꯥꯔꯤꯕ ꯃꯈꯩ ꯊꯨꯅ ꯈꯣꯡ ꯍꯥꯝꯕ ꯆꯪꯒꯗꯕꯅꯤ꯫ ꯇꯣꯏꯂꯦꯠꯇ ꯅꯤꯡꯊꯤꯅ ꯐꯝꯂꯒ ꯔꯤꯂꯦꯛꯁ ꯇꯧꯒꯗꯕꯅꯤ꯫ ꯈꯨꯗꯛꯇ ꯍꯦꯛꯇꯃꯛ ꯈꯣꯡ ꯍꯥꯝꯗꯣꯛꯈꯤꯅꯕ ꯁꯪꯗꯨꯅ ꯍꯣꯠꯅꯕ ꯇꯧꯔꯣꯏꯗꯕꯅꯤ꯫ ꯈꯣꯡ ꯍꯥꯝꯗꯣꯛꯄꯒꯤ ꯊꯧꯑꯣꯡ ꯑꯗꯨꯃꯛꯅ ꯏꯁꯥꯒꯤ ꯍꯛꯆꯥꯡꯗ ꯃꯤꯅꯤꯠ 5ꯃꯨꯛ ꯄꯤꯕꯤꯒꯗꯕꯅꯤ꯫ ꯏꯅꯥꯛꯇ ꯄꯥꯅꯕ ꯄꯣꯠꯂꯝ ꯑꯣꯏꯅ, ꯈꯨꯗꯝ ꯑꯣꯏꯅ ꯄꯥꯎꯆꯦ ꯑꯃꯁꯨꯡ ꯂꯥꯏꯔꯤꯛ ꯊꯝꯕ ꯍꯥꯏꯕꯁꯤ ꯉꯥꯏꯉꯝꯗꯕ ꯑꯃꯗꯤ ꯁꯪꯅꯤꯡꯕꯒꯤ ꯑꯄꯥꯝꯕ ꯑꯗꯨ ꯊꯥꯗꯣꯛꯅꯕꯒꯤ ꯄꯥꯝꯕꯩ ꯑꯃꯅꯤ꯫ ꯀꯔꯤꯒꯨꯝꯕ ꯏꯁꯥꯅ ꯈꯣꯡ ꯍꯥꯝꯕ ꯈꯨꯗꯤꯡꯒꯤ ꯁꯪꯂꯕ ꯅꯠꯇ꯭ꯔꯒ ꯅꯨꯃꯤꯠ ꯈꯔꯅꯤ ꯈꯣꯡ ꯍꯥꯝꯕ ꯌꯥꯗ꯭ꯔꯕꯗꯤ ꯗꯣꯛꯇꯔ ꯌꯦꯡꯊꯣꯛꯀꯗꯕꯅꯤ꯫ ꯗꯣꯛꯇꯔꯗ ꯍꯥꯏꯅꯕꯒꯤꯗꯃꯛ ꯑꯇꯩ ꯁꯤꯝꯇꯝꯁꯤꯡ ꯂꯩꯕ꯭ꯔꯥ ꯍꯥꯏꯕꯗꯨꯁꯨ ꯌꯦꯡꯒꯗꯕꯅꯤ꯫ ꯈꯨꯗꯝ ꯑꯣꯏꯅ, ꯑꯍꯥꯟꯕꯗ ꯈꯣꯡ ꯍꯥꯝꯕꯗ ꯏ ꯌꯥꯎꯕ, ꯑꯅꯤꯁꯨꯕꯗ ꯑꯃꯥꯡꯕ ꯑꯀꯟꯕ ꯅꯠꯇ꯭ꯔꯒ ꯃꯇꯨꯝ ꯃꯆꯥ ꯃꯆꯥ ꯑꯣꯏꯕ, ꯑꯍꯨꯝꯁꯨꯕꯗ ꯈꯣꯡ ꯃꯄꯨꯡ ꯐꯥꯅ ꯍꯥꯝꯗꯣꯛꯄ ꯉꯝꯗ꯭ꯔꯦ ꯍꯥꯏꯅ ꯐꯥꯎꯔꯕ, ꯃꯔꯤꯁꯨꯕꯗ ꯄꯨꯛ ꯅꯨꯡꯁꯤꯠ ꯀꯥꯕ, ꯃꯉꯥꯁꯨꯕꯗ ꯄꯨꯛ ꯅꯨꯡꯉꯥꯏꯇꯕ, ꯇꯔꯨꯛꯁꯨꯕꯗ ꯑꯃꯥꯡꯊꯣꯡꯒꯤ ꯅꯨꯡꯉꯥꯏꯇꯕ ꯑꯁꯤꯅꯆꯤꯡꯕꯁꯤꯡ ꯑꯁꯤ ꯂꯩꯔꯒꯗꯤ ꯈꯪꯖꯤꯟꯒꯗꯕꯅꯤ꯫ ꯂꯣꯏꯅꯅ ꯏꯁꯥꯒꯤ ꯗꯥꯏꯠ ꯑꯃꯁꯨꯡ ꯍꯛꯆꯥꯡ ꯁꯥꯖꯦꯜꯒꯤ ꯔꯨꯇꯤꯟꯒꯤ ꯃꯇꯥꯡꯗꯁꯨ ꯗꯣꯛꯇꯔꯗ ꯈꯪꯍꯟꯒꯗꯕꯅꯤ꯫ ꯑꯩꯈꯣꯏꯒꯤ ꯅꯤꯡꯁꯤꯡꯕꯒꯤ ꯄꯥꯡꯒꯜ ꯃꯇꯧ ꯀꯔꯝꯅ ꯐꯒꯠꯍꯟꯒꯗꯒꯦ? ꯑꯀꯥꯎꯕ ꯍꯥꯏꯕꯁꯤ ꯃꯤꯑꯣꯏ ꯑꯌꯥꯝꯕꯒꯤ ꯃꯐꯝꯗ ꯀꯔꯤ ꯀꯔꯤꯒꯨꯝꯕ ꯃꯇꯝꯗ ꯊꯦꯡꯅꯕ ꯈꯨꯗꯣꯡꯆꯥꯗꯕ ꯑꯃꯅꯤ꯫ ꯈꯨꯗꯝ ꯑꯣꯏꯅ, ꯂꯣꯏꯅꯕ ꯃꯤꯑꯣꯏ ꯑꯃꯒꯤ ꯃꯃꯤꯡ ꯉꯥꯏꯍꯥꯛ ꯀꯥꯎꯊꯣꯛꯈꯤꯕ ꯅꯠꯇ꯭ꯔꯒ ꯒꯥꯔꯤ ꯁꯣ ꯊꯤꯐꯝ ꯈꯪꯗꯕ ꯍꯥꯏꯕꯁꯤ ꯃꯔꯛ ꯃꯔꯛꯇ ꯌꯥꯎꯏ꯫ ꯃꯁꯤ ꯑꯅꯝꯕ ꯃꯇꯝꯗ ꯏꯆꯝ ꯆꯝꯅ ꯃꯤꯑꯣꯏ ꯑꯗꯨ ꯊꯕꯛ ꯆꯤꯟꯃꯟꯕꯒꯤ ꯈꯨꯗꯝ ꯑꯃ ꯑꯣꯏꯕ ꯅꯠꯇ꯭ꯔꯒ ꯑꯇꯣꯞꯄ ꯍꯤꯔꯝ ꯑꯃꯗ ꯋꯥꯈꯜ ꯂꯩꯈꯤꯕꯒꯤ ꯑꯣꯏꯒꯜꯂꯤ꯫ ꯑꯗꯨꯒ ꯑꯃꯔꯣꯝꯗꯅ ꯅꯤꯡꯁꯤꯡꯕ ꯉꯝꯕ ꯄꯥꯡꯒꯜ ꯑꯗꯨꯃꯛ ꯁꯣꯟꯗꯨꯅ ꯂꯩꯔꯒꯗꯤ ꯈꯨꯗꯣꯡꯆꯥꯗꯕ ꯊꯣꯛꯍꯟꯕ ꯌꯥꯏ꯫ ꯀꯥꯎꯒꯟꯕ ꯅꯠꯇ꯭ꯔꯒ ꯃꯦꯃꯣꯔꯤ ꯂꯣꯁ ꯑꯣꯏꯍꯟꯕꯗ ꯐꯦꯛꯇꯔ ꯀꯌꯥꯅ ꯊꯧꯗꯥꯡ ꯂꯧꯏ꯫ ꯐꯦꯛꯇꯔꯁꯤꯡ ꯑꯗꯨꯒꯤ ꯃꯅꯨꯡꯗ ꯖꯦꯅꯦꯇꯤꯛꯁ, ꯃꯁꯥꯒꯤ ꯆꯍꯤ ꯑꯃꯗꯤ ꯕ꯭ꯔꯦꯟꯗ ꯑꯦꯐꯦꯛ ꯇꯧꯕ ꯑꯅꯥꯕꯁꯤꯡ ꯌꯥꯎꯔꯤ꯫ ꯅꯤꯡꯁꯤꯡꯕꯒꯤ ꯄꯥꯡꯒꯜ ꯍꯟꯊꯍꯟꯕ ꯔꯤꯁꯛ ꯐꯦꯛꯇꯔ ꯑꯃꯗꯤ ꯁꯦꯝꯗꯣꯛ ꯁꯦꯝꯖꯤꯟ ꯇꯧꯕ ꯌꯥꯕꯁꯨ ꯌꯥꯎꯏ꯫ ꯈꯨꯗꯝ ꯑꯣꯏꯅ, ꯗꯥꯏꯠ ꯑꯃꯁꯨꯡ ꯄꯨꯟꯁꯤ ꯃꯔꯦꯜ ꯄꯟꯕ ꯌꯥꯏ꯫ ꯃꯦꯃꯣꯔꯤ ꯂꯣꯁ ꯈꯨꯗꯤꯡꯃꯛ ꯂꯥꯛꯍꯟꯗꯕ ꯅꯠꯇ꯭ꯔꯒ ꯉꯥꯛꯊꯣꯛꯄ ꯌꯥꯕ ꯑꯣꯏꯕ ꯅꯠꯇꯦ ꯍꯥꯏꯔꯒꯁꯨ, ꯃꯤꯑꯣꯏꯕꯅ ꯆꯍꯤ ꯌꯥꯝꯁꯤꯜꯂꯛꯂꯒ ꯀꯣꯒꯅꯤꯇꯤꯚ ꯗꯤꯀ꯭ꯂꯥꯏꯟ ꯂꯥꯛꯄ ꯑꯗꯨꯗꯒꯤ ꯕ꯭ꯔꯦꯟꯕꯨ ꯉꯥꯛꯊꯣꯛꯅꯕꯒꯤꯗꯃꯛ ꯆꯦꯛꯁꯤꯟ ꯊꯧꯔꯥꯡꯁꯤꯡꯗꯤ ꯂꯧꯈꯠꯄ ꯉꯝꯕ ꯌꯥꯏ꯫ ꯅꯤꯡꯁꯤꯡꯕꯒꯤ ꯄꯥꯡꯒꯜ ꯍꯦꯟꯒꯠꯍꯟꯅꯕꯒꯤꯗꯃꯛ ꯇꯧꯕ ꯌꯥꯕ ꯄꯥꯝꯕꯩꯁꯤꯡꯗꯤ, ꯑꯍꯥꯟꯕꯗ, ꯕ꯭ꯔꯦꯟ ꯇ꯭ꯔꯦꯅꯤꯡ ꯇꯧꯕ꯫ ꯍꯛꯆꯥꯡꯒꯤ ꯃꯁꯜꯁꯤꯡꯒ ꯆꯞ ꯃꯥꯟꯅꯕ ꯃꯑꯣꯡꯗ ꯑꯩꯈꯣꯏꯒꯤ ꯕ꯭ꯔꯦꯟ ꯑꯁꯤꯁꯨ ꯃꯁꯥ ꯐꯅ ꯂꯩꯍꯟꯅꯕꯒꯤꯗꯃꯛ ꯆꯥꯡ ꯅꯥꯏꯅ ꯁꯤꯖꯤꯟꯅꯕ ꯆꯪꯏ꯫ ꯃꯦꯟꯇꯦꯜ ꯋꯥꯔꯛꯑꯥꯎꯠ ꯑꯁꯤ ꯑꯇꯣꯞꯄ ꯐꯦꯛꯇꯔꯁꯤꯡꯒ ꯆꯞ ꯃꯥꯟꯅꯅ ꯕ꯭ꯔꯦꯟꯒꯤ ꯒ꯭ꯔꯦ ꯃꯦꯇꯔꯗ ꯇꯉꯥꯏ ꯐꯗꯅ ꯃꯊꯧ ꯇꯥꯏ, ꯑꯃꯗꯤ ꯃꯥꯏꯟꯕꯨ ꯆꯦꯂꯦꯟꯖ ꯇꯧꯕꯅ ꯃꯗꯨ ꯐꯒꯠꯍꯟꯕ ꯑꯃꯗꯤ ꯄꯥꯛꯊꯣꯛ ꯆꯥꯎꯊꯣꯛꯍꯟꯕ ꯉꯝꯃꯤ꯫ ꯃꯁꯤꯅ ꯅꯤꯡꯁꯤꯡꯕꯒꯤ ꯄꯥꯡꯒꯜ ꯐꯒꯠꯍꯟꯕ ꯌꯥꯏ꯫ ꯄ꯭ꯂꯣꯁ ꯋꯥꯟ ꯖꯔꯅꯦꯜꯗ ꯌꯥꯎꯕ ꯑꯆꯧꯕ ꯇ꯭ꯔꯥꯌꯦꯜ ꯑꯃꯗ ꯊꯦꯡꯅꯈꯤ ꯃꯗꯨꯗꯤ ꯆꯌꯣꯜ ꯑꯃꯒꯤ ꯌꯥꯝꯗ꯭ꯔꯕꯗ ꯅꯨꯃꯤꯠ 5ꯅꯤꯗꯪ ꯕ꯭ꯔꯦꯟ ꯇ꯭ꯔꯦꯅꯤꯡ ꯃꯤꯅꯤꯠ 15 ꯇꯧꯕꯅ ꯃꯤꯑꯣꯏꯕꯒꯤ ꯕ꯭ꯔꯦꯟ ꯐꯪꯁꯟ ꯐꯒꯠꯍꯜꯂꯛꯏ꯫ ꯔꯤꯁꯔꯆꯔꯁꯤꯡ ꯑꯗꯨꯅ ꯄꯥꯔꯇꯤꯁꯤꯄꯦꯟꯠꯁꯤꯡ ꯑꯗꯨꯕꯨ ꯀ꯭ꯔꯣꯁꯋꯥꯔꯗ ꯄꯖꯜꯁꯤꯡ ꯇꯧꯍꯟꯕ ꯀꯟꯇ꯭ꯔꯣꯜ ꯒ꯭ꯔꯨꯞ ꯑꯃꯒ ꯆꯥꯡꯗꯝꯅꯗꯨꯅ ꯌꯦꯡꯕꯗ, ꯄꯥꯔꯇꯤꯁꯤꯄꯦꯟꯠꯁꯤꯡ ꯑꯗꯨꯒꯤ working memory, short term memory ꯑꯃꯁꯨꯡ ꯄ꯭ꯔꯣꯕ꯭ꯂꯦꯝ ꯁꯣꯜꯚ ꯇꯧꯕꯒꯤ ꯁ꯭ꯀꯤꯜꯅꯆꯤꯡꯕ ꯆꯥꯡ ꯊꯦꯡꯅꯈꯤ꯫ ꯔꯤꯁꯔꯆꯔꯁꯤꯡ ꯑꯗꯨꯅ ꯋꯦꯕꯁꯥꯏꯠ ꯂꯨꯃꯤꯁꯤꯇꯤꯗꯒꯤ ꯕ꯭ꯔꯦꯟ ꯇ꯭ꯔꯦꯅꯤꯡ ꯑꯦꯛꯇꯤꯚꯤꯇꯤꯁꯤꯡ ꯁꯤꯖꯤꯟꯅꯈꯤ꯫ ꯁꯤꯡꯅꯕꯁꯤꯡ ꯑꯗꯨꯅ ꯃꯤꯑꯣꯏ ꯑꯃꯒꯤ ꯗꯤꯇꯦꯜꯁꯤꯡ ꯅꯤꯡꯁꯤꯡꯕ ꯑꯃꯁꯨꯡ ꯄꯦꯇꯔꯟꯁꯤꯡ ꯌꯥꯝꯅ ꯊꯨꯅ ꯃꯦꯃꯣꯔꯥꯏꯖ ꯇꯧꯕ ꯉꯝꯕꯒꯤ ꯄꯥꯡꯒꯜꯕꯨ ꯐꯒꯠꯍꯟꯅꯕ ꯍꯣꯠꯅꯩ꯫ ꯑꯅꯤꯁꯨꯕꯗ, ꯍꯛꯆꯥꯡ ꯁꯥꯖꯦꯜ꯫ ꯍꯛꯆꯥꯡ ꯁꯥꯖꯦꯜ ꯇꯧꯕꯅ ꯕ꯭ꯔꯦꯟ ꯍꯦꯜꯊꯇ ꯍꯛꯊꯦꯡꯅꯅ ꯏꯐꯦꯛ ꯑꯃ ꯄꯤ꯫ ꯖꯔꯅꯦꯜ ꯑꯣꯐ ꯑꯦꯛꯁꯔꯁꯥꯏꯁ ꯔꯤꯍꯦꯕꯤꯂꯤꯇꯦꯁꯟꯗ ꯌꯥꯎꯕ ꯔꯤꯁꯔꯆ ꯑꯃꯒꯤ ꯑꯣꯊꯔꯅ ꯍꯥꯏꯕꯒꯤ ꯃꯇꯨꯡ ꯏꯟꯅ, ꯆꯥꯡ ꯅꯥꯏꯅ ꯍꯛꯆꯥꯡ ꯁꯥꯖꯦꯜ ꯇꯧꯕꯅ ꯑꯍꯜ ꯑꯣꯏꯔꯛꯄꯒ ꯂꯣꯏꯅꯅ ꯀꯣꯒꯅꯤꯇꯤꯚ ꯗꯤꯀ꯭ꯂꯥꯏꯟ ꯇꯧꯔꯛꯄꯒꯤ ꯔꯤꯁꯛ ꯑꯗꯨ ꯍꯟꯊꯍꯜꯂꯤ ꯑꯃꯗꯤ ꯕ꯭ꯔꯦꯟꯕꯨ ꯗꯤꯖꯦꯅꯔꯦꯁꯟ ꯇꯧꯕꯗꯒꯤ ꯉꯥꯛꯊꯣꯛꯏ꯫ ꯀꯨꯝꯖꯥ 2017ꯀꯤ ꯁ꯭ꯇꯗꯤ ꯑꯃꯒꯤ ꯔꯤꯖꯜꯠꯁꯤꯡꯅ ꯎꯠꯂꯤ ꯃꯗꯨꯗꯤ ꯑꯦꯔꯣꯕꯤꯛ ꯑꯦꯛꯁꯔꯁꯥꯏꯖꯅ ꯑꯜꯖꯥꯏꯃꯔꯁ ꯗꯤꯖꯤꯖ ꯅꯥꯕ ꯀꯨꯏꯗ꯭ꯔꯤꯕ ꯃꯤꯑꯣꯏꯁꯤꯡꯒꯤ ꯃꯦꯃꯣꯔꯤ ꯐꯪꯁꯟ ꯐꯒꯠꯍꯟꯕ ꯉꯝꯃꯤ꯫ ꯑꯦꯔꯣꯕꯤꯛ ꯑꯦꯛꯁꯔꯁꯥꯏꯖ ꯇꯧꯕꯅ ꯃꯤꯑꯣꯏ ꯑꯃꯒꯤ ꯍꯥꯔꯠ ꯔꯦꯠ ꯍꯦꯟꯒꯠꯍꯜꯂꯤ ꯑꯃꯗꯤ ꯍꯥꯏꯔꯤꯕ ꯁꯥꯖꯦꯜ ꯃꯈꯜ ꯑꯁꯤꯗ ꯈꯣꯡꯅ ꯌꯥꯡꯅ ꯆꯠꯄ, ꯆꯦꯟꯕ, ꯂꯝ ꯂꯥꯞꯅ ꯆꯠꯄ, ꯏꯔꯣꯏꯕ, ꯖꯒꯣꯏ ꯁꯥꯕ ꯑꯁꯤꯅꯆꯤꯡꯕ ꯌꯥꯎꯕ ꯌꯥꯏ꯫ ꯑꯍꯨꯝꯁꯨꯕꯗ, ꯍꯤꯔꯤ ꯀꯣꯟꯕ ꯍꯥꯏꯕꯗꯤ ꯃꯦꯗꯤꯇꯦꯁꯟ꯫ ꯄꯨꯛꯅꯤꯡ ꯆꯪꯅ ꯍꯤꯔꯤ ꯀꯣꯟꯕꯅ ꯃꯦꯃꯣꯔꯤ ꯐꯒꯠꯍꯟꯕꯗ ꯃꯇꯦꯡ ꯄꯥꯡꯕ ꯌꯥꯏ꯫ ꯀꯨꯝꯖꯥ 2018ꯒꯤ ꯔꯤꯁꯔꯆ ꯑꯃꯒꯤ ꯑꯣꯊꯔꯅ ꯍꯥꯏꯈꯤꯕꯗ, ꯍꯤꯔꯤ ꯀꯣꯟꯕꯅ ꯕ꯭ꯔꯦꯟ ꯐꯪꯁꯟ ꯐꯒꯠꯍꯜꯂꯤ, ꯕ꯭ꯔꯦꯟ ꯗꯤꯖꯦꯅꯔꯦꯁꯟꯒꯤ ꯃꯥꯔꯀꯔꯁꯤꯡ ꯍꯟꯊꯍꯜꯂꯤ ꯑꯃꯗꯤ ꯋꯥꯔꯀꯤꯡ ꯃꯦꯃꯣꯔꯤ ꯑꯃꯁꯨꯡ ꯂꯣꯡ ꯇꯔꯝ ꯃꯦꯃꯣꯔꯤ ꯑꯅꯤꯃꯛꯁꯨ ꯐꯒꯠꯍꯜꯂꯤ ꯍꯥꯏꯕ ꯁ꯭ꯇꯗꯤ ꯀꯌꯥꯅ ꯎꯠꯂꯤ꯫ ꯔꯤꯁꯔꯆꯔꯁꯤꯡ ꯑꯗꯨꯅ ꯆꯥꯡ ꯅꯥꯏꯅ ꯍꯤꯔꯤ ꯀꯣꯟꯕꯒꯤ ꯊꯕꯛ ꯇꯧꯕ ꯃꯤꯑꯣꯏꯁꯤꯡ ꯑꯃꯁꯨꯡ ꯇꯧꯗꯕ ꯃꯤꯑꯣꯏꯁꯤꯡꯒꯤ ꯕ꯭ꯔꯦꯟꯁꯤꯡ ꯑꯣꯕꯖꯔꯕ ꯇꯧꯈꯤ꯫ ꯃꯈꯣꯏꯒꯤ ꯔꯤꯖꯜꯠꯁꯤꯡ ꯑꯗꯨꯅ ꯇꯥꯛꯏ ꯃꯗꯨꯗꯤ ꯍꯤꯔꯤ ꯀꯣꯟꯕꯒꯤ ꯍꯩꯅꯕꯤ ꯑꯃ ꯁꯥꯒꯠꯄꯅ ꯕ꯭ꯔꯦꯟꯒꯤ ꯄ꯭ꯂꯥꯁꯇꯤꯁꯤꯇꯤ ꯍꯦꯟꯒꯠꯍꯟꯕ ꯌꯥꯎꯕꯅ ꯕ꯭ꯔꯦꯟꯗ ꯂꯣꯡ ꯇꯔꯝꯒꯤ ꯑꯣꯏꯕ ꯑꯍꯣꯡꯕꯁꯤꯡ ꯂꯥꯛꯍꯟꯕ ꯌꯥꯏ꯫ ꯕ꯭ꯔꯦꯟꯒꯤ ꯄ꯭ꯂꯥꯁꯇꯤꯁꯤꯇꯤ ꯍꯦꯟꯒꯠꯍꯟꯕ ꯑꯁꯤꯅ ꯕ꯭ꯔꯦꯟꯕꯨ ꯃꯁꯥ ꯐꯅ ꯊꯝꯕ ꯃꯇꯦꯡ ꯄꯥꯡꯏ꯫ ꯃꯔꯤꯁꯨꯕꯗ, ꯃꯄꯨꯡ ꯐꯥꯅ ꯇꯨꯝꯕ꯫ ꯇꯨꯝꯕ ꯍꯥꯏꯕꯁꯤ ꯕ꯭ꯔꯦꯟꯒꯤ ꯍꯦꯜꯊꯀꯤꯗꯃꯛ ꯇꯉꯥꯏ ꯐꯗꯅ ꯆꯪꯗꯕ ꯌꯥꯗ꯭ꯔꯕ ꯑꯃꯅꯤ꯫ ꯍꯛꯆꯥꯡꯒꯤ ꯅꯦꯆꯔꯦꯜ ꯁ꯭ꯂꯤꯞ ꯁꯥꯏꯀꯜꯗ ꯑꯀꯥꯏꯕ ꯄꯤꯕ ꯃꯇꯝꯗ, ꯕ꯭ꯔꯦꯟ ꯃꯦꯃꯣꯔꯤ ꯁꯥꯒꯠꯄꯗ ꯁꯤꯖꯤꯟꯅꯕ ꯄ꯭ꯔꯣꯁꯦꯁꯁꯤꯡꯗ ꯑꯀꯥꯏꯕ ꯄꯤꯕ ꯃꯔꯝꯅ ꯀꯣꯒꯅꯤꯇꯤꯚ ꯏꯝꯄꯦꯌꯔꯃꯦꯟꯠꯁꯤꯡ ꯂꯥꯛꯍꯟꯕ ꯌꯥꯏ꯫ ꯃꯄꯨꯡ ꯃꯔꯩ ꯐꯥꯔꯕ ꯃꯤꯑꯣꯏ ꯑꯃꯒꯤꯗꯃꯛ ꯅꯨꯃꯤꯗꯥꯡꯒꯤ ꯃꯇꯝꯗ ꯃꯄꯨꯡ ꯐꯥꯅ ꯄꯣꯊꯥꯕ, ꯍꯥꯏꯕꯗꯤ ꯅꯨꯃꯤꯗꯥꯡ ꯑꯃꯗ ꯄꯨꯡ 7 ꯅꯠꯇ꯭ꯔꯒ 9 ꯇꯨꯝꯕꯅ ꯂꯣꯡ ꯇꯔꯝ ꯃꯦꯃꯣꯔꯤꯁꯤꯡ ꯁꯦꯝꯒꯠꯄ ꯑꯃꯗꯤ ꯇꯨꯡꯁꯤꯟꯗꯨꯅ ꯊꯝꯕꯒꯤ ꯊꯕꯛꯇ ꯕ꯭ꯔꯦꯟꯕꯨ ꯃꯇꯦꯡ ꯄꯥꯡꯏ꯫ ꯃꯉꯥꯁꯨꯕꯗ, ꯆꯤꯅꯤ ꯆꯥꯕꯒꯤ ꯆꯥꯡ ꯍꯟꯊꯕ꯫ ꯆꯤꯅꯤ ꯌꯥꯎꯕ ꯑꯆꯥ ꯑꯊꯛꯁꯤꯡ ꯑꯁꯤ ꯑꯍꯥꯟꯕꯗ ꯃꯍꯥꯎ ꯂꯩꯕ ꯑꯃꯗꯤ ꯑꯄꯦꯟꯕ ꯄꯣꯛꯂꯝꯕ ꯌꯥꯏ, ꯑꯗꯨꯕꯨ ꯃꯈꯣꯏ ꯑꯁꯤꯅ ꯅꯤꯡꯁꯤꯡꯕꯒꯤ ꯄꯥꯡꯒꯜ ꯃꯥꯡꯍꯜꯂꯛꯄꯗ ꯊꯧꯗꯥꯡ ꯑꯃ ꯂꯧꯔꯛꯄ ꯌꯥꯏ꯫ ꯀꯨꯝꯖꯥ 2017ꯇ ꯑꯦꯅꯤꯃꯦꯜ ꯃꯣꯗꯦꯜꯁꯤꯡꯗ ꯆꯠꯊꯈꯤꯕ ꯔꯤꯁꯔꯆ ꯑꯃꯅ ꯑꯊꯨꯝꯕ ꯃꯍꯤ ꯃꯅꯥꯏꯁꯤꯡ ꯆꯥꯡ ꯋꯥꯡꯅ ꯌꯥꯎꯕ ꯗꯥꯏꯠꯀ ꯑꯜꯖꯥꯏꯃꯔꯁ ꯗꯤꯖꯤꯖꯒꯤ ꯃꯔꯛꯇ ꯃꯔꯤ ꯑꯃ ꯂꯩꯅꯩ ꯍꯥꯏꯅ ꯄꯜꯂꯤ꯫ ꯔꯤꯁꯔꯆꯔꯁꯤꯡ ꯑꯗꯨꯅ ꯃꯁꯤꯒꯁꯨ ꯊꯦꯡꯅꯈꯤ ꯃꯗꯨꯗꯤ ꯍꯩ ꯃꯍꯤ ꯌꯥꯎꯅ ꯆꯤꯅꯤ ꯌꯥꯎꯕ ꯃꯍꯤ ꯃꯅꯥꯏꯁꯤꯡ ꯀꯥ ꯍꯦꯟꯅ ꯊꯛꯄꯒ ꯇꯣꯇꯦꯜ ꯕ꯭ꯔꯦꯟ ꯚꯣꯂ꯭ꯌꯨꯝ ꯍꯟꯊꯔꯛꯄꯒ ꯃꯔꯤ ꯑꯃ ꯂꯩꯅꯔꯝꯕ ꯌꯥꯏ꯫ ꯊꯧꯑꯣꯡ ꯑꯁꯤ ꯑꯜꯖꯥꯏꯃꯔꯁ ꯗꯤꯖꯤꯖꯅ ꯅꯥꯕ ꯍꯧꯒꯠꯂꯛꯄꯒꯤ ꯈꯨꯗꯝ ꯑꯃꯅꯤ꯫ ꯃꯍꯧꯁꯥꯒꯤ ꯑꯣꯏꯅ ꯊꯨꯝꯖꯔꯕ ꯆꯤꯟꯖꯥꯛꯁꯤꯡ, ꯈꯨꯗꯝ ꯑꯣꯏꯅ ꯎꯍꯩꯁꯤꯡ ꯑꯁꯤꯗꯤ ꯍꯛꯆꯥꯡꯗ ꯀꯥꯟꯅꯔꯕ ꯗꯥꯏꯠꯀꯤ ꯃꯇꯦꯡ ꯄꯥꯡꯁꯤꯟꯕ ꯄꯣꯠꯂꯝ ꯑꯃ ꯑꯣꯏ꯫ ꯑꯗꯨꯒ ꯆꯤꯅꯤ ꯍꯥꯞꯆꯤꯟꯗꯨꯅ ꯊꯨꯝꯍꯜꯂꯕ ꯊꯛꯅꯕ ꯃꯍꯤꯁꯤꯡ ꯑꯃꯗꯤ ꯑꯦꯗꯦꯗ ꯁꯨꯒꯔ ꯅꯠꯇ꯭ꯔꯒ ꯄ꯭ꯔꯣꯁꯦꯁ ꯇꯧꯔꯕ ꯆꯤꯅꯤ ꯌꯥꯎꯕ ꯆꯤꯟꯖꯥꯛꯁꯤꯡ ꯑꯩꯈꯣꯏꯅ ꯊꯥꯗꯣꯛꯄ ꯌꯥꯏ꯫ ꯇꯔꯨꯛꯁꯨꯕꯗ, ꯀꯦꯂꯣꯔꯤ ꯋꯥꯡꯅ ꯌꯥꯎꯕ ꯆꯤꯟꯖꯥꯛꯁꯤꯡ ꯊꯥꯗꯣꯛꯄ꯫ ꯑꯍꯦꯟꯕ ꯆꯤꯅꯤꯒꯤ ꯐꯪꯐꯝ ꯑꯣꯏꯔꯤꯕ ꯄꯣꯠꯂꯝꯁꯤꯡ ꯀꯛꯊꯕꯒ ꯂꯣꯏꯅꯅ ꯑꯄꯨꯟꯕ ꯀꯦꯂꯣꯔꯤꯒꯤ ꯆꯥꯡ ꯍꯟꯊꯅ ꯆꯥꯕꯅꯁꯨ ꯕ꯭ꯔꯦꯟꯕꯨ ꯉꯥꯛꯊꯣꯛꯄꯗ ꯃꯇꯦꯡ ꯄꯥꯡꯕ ꯌꯥꯏ꯫ ꯔꯤꯁꯔꯆꯔꯁꯤꯡꯅ ꯍꯥꯏꯔꯤ ꯃꯗꯨꯗꯤ ꯀꯦꯂꯣꯔꯤ ꯋꯥꯡꯅ ꯌꯥꯎꯕ ꯗꯥꯏꯠꯁꯤꯡꯅ ꯃꯦꯃꯣꯔꯤ ꯄꯥꯡꯒꯜ ꯁꯣꯟꯊꯍꯜꯂꯤ ꯑꯃꯗꯤ ꯑꯣꯕꯦꯁꯤꯇꯤꯁꯨ ꯑꯣꯏꯍꯜꯂꯛꯏ꯫ ꯃꯦꯃꯣꯔꯤꯗ ꯑꯦꯐꯦꯛꯁꯤꯡ ꯄꯤꯔꯛꯂꯤꯕ ꯑꯁꯤ ꯀꯦꯂꯣꯔꯤ ꯋꯥꯡꯕ ꯗꯥꯏꯠꯁꯤꯡꯅ ꯕ꯭ꯔꯦꯟꯒꯤ ꯑꯀꯛꯅꯕ ꯃꯐꯝꯁꯤꯡꯗ ꯏꯟꯐ꯭ꯂꯦꯃꯦꯁꯟ ꯊꯣꯛꯍꯟꯕꯗꯒꯤ ꯑꯣꯏꯔꯝꯕ ꯌꯥꯏ ꯍꯥꯏꯔꯤ꯫ ꯍꯤꯔꯝ ꯑꯁꯤꯒꯤ ꯃꯇꯥꯡꯗ ꯆꯠꯊꯈꯤꯕ ꯔꯤꯁꯔꯆ ꯑꯌꯥꯝꯕ ꯁꯥꯁꯤꯡꯗ ꯆꯠꯊꯈꯤꯕ ꯑꯣꯏꯔꯒꯁꯨ, ꯀꯨꯝꯖꯥ 2009ꯗ ꯆꯠꯊꯈꯤꯕ ꯁ꯭ꯇꯗꯤ ꯑꯃꯅ ꯀꯦꯂꯣꯔꯤꯁꯤꯡꯒꯤ ꯆꯥꯡ ꯍꯟꯊꯍꯟꯕꯅ ꯃꯤꯑꯣꯏꯕꯒꯤ ꯃꯦꯃꯣꯔꯤ ꯐꯒꯠꯍꯟꯕ ꯉꯝꯕꯔꯥ ꯍꯥꯏꯕ ꯌꯦꯡꯈꯤ꯫ ꯃꯁꯥꯒꯤ ꯆꯍꯤ ꯆꯥꯡꯆꯠꯇ 55 ꯑꯣꯏꯕ ꯅꯨꯄꯤ ꯄꯥꯔꯇꯤꯁꯤꯄꯦꯟꯠꯁꯤꯡꯗ ꯀꯦꯂꯣꯔꯤ ꯆꯥꯕꯒꯤ ꯆꯥꯡ 30% ꯍꯟꯊꯍꯟꯈꯤ꯫ ꯃꯗꯨꯒꯤ ꯚꯔꯕꯦꯜ ꯃꯦꯃꯣꯔꯤ ꯁ꯭ꯀꯣꯔꯁꯤꯡ ꯁꯤꯡꯊꯥꯅꯤꯡꯉꯥꯏ ꯑꯣꯏꯕ ꯆꯥꯡꯗ ꯐꯒꯠꯂꯛꯄ ꯊꯦꯡꯅꯈꯤ꯫ ꯑꯗꯨꯒ ꯍꯥꯏꯔꯤꯕ ꯗꯥꯏꯠ ꯑꯗꯨ ꯈ꯭ꯋꯥꯏꯗꯒꯤ ꯅꯤꯡꯊꯤꯅ ꯉꯥꯛꯄ ꯉꯝꯕ ꯃꯤꯑꯣꯏꯁꯤꯡꯗꯅ ꯀꯥꯟꯅꯕ ꯑꯗꯨ ꯈ꯭ꯋꯥꯏꯗꯒꯤ ꯍꯦꯟꯅ ꯐꯪꯈꯤ꯫ ꯇꯔꯦꯠꯁꯨꯕꯗ, ꯀꯦꯐꯤꯟ ꯁꯤꯖꯤꯟꯅꯕꯒꯤ ꯆꯥꯡ ꯍꯦꯟꯒꯠꯄ꯫ ꯀꯦꯐꯤꯟ ꯅꯠꯇ꯭ꯔꯒ ꯒ꯭ꯔꯤꯟ ꯇꯤꯒꯨꯝꯕ ꯁꯣꯔꯁꯁꯤꯡꯗꯒꯤ ꯐꯪꯕ ꯀꯦꯐꯤꯟ ꯑꯁꯤ ꯃꯦꯃꯣꯔꯤꯒꯤꯗꯃꯛ ꯀꯥꯟꯅꯕ ꯐꯪꯕ ꯌꯥꯏ꯫ ꯀꯨꯝꯖꯥ 2014ꯒꯤ ꯁ꯭ꯇꯗꯤ ꯑꯃꯗ ꯃꯦꯃꯣꯔꯤ ꯇꯦꯁ ꯑꯃꯒꯤ ꯃꯇꯨꯡꯗ ꯀꯦꯐꯤꯟ ꯊꯛꯄꯅ ꯄꯥꯔꯇꯤꯁꯤꯄꯦꯟꯠꯁꯤꯡꯒꯤ ꯕ꯭ꯔꯦꯟꯗ ꯃꯦꯃꯣꯔꯤꯁꯤꯡ ꯃꯇꯝ ꯁꯥꯡꯅ ꯁ꯭ꯇꯣꯔ ꯇꯧꯕꯗ ꯃꯇꯦꯡ ꯅꯤꯡꯊꯤꯅ ꯄꯥꯡꯏ ꯍꯥꯏꯕ ꯑꯣꯊꯔꯁꯤꯡꯅ ꯊꯦꯡꯅꯈꯤ꯫ ꯄꯨꯡ 24 ꯃꯃꯥꯡꯒꯤ ꯊꯧꯗꯣꯛꯁꯤꯡ ꯅꯤꯡꯁꯤꯡꯕꯒꯤ ꯇꯦꯁꯁꯤꯡꯗ ꯀꯦꯐꯤꯟ ꯃꯤꯂꯤꯒ꯭ꯔꯥꯝ 200 ꯁꯤꯖꯤꯟꯅꯕ ꯃꯤꯑꯣꯏꯁꯤꯡꯅ ꯁꯤꯖꯤꯟꯅꯗꯕ ꯃꯤꯑꯣꯏꯁꯤꯡꯗꯒꯤ ꯁ꯭ꯀꯣꯔ ꯍꯦꯟꯅ ꯐꯪꯈꯤ ꯍꯥꯏꯔꯤ꯫ ꯀꯦꯐꯤꯟꯅ ꯁꯣꯔꯠ ꯇꯔꯝ ꯃꯦꯃꯣꯔꯤꯕꯨꯁꯨ ꯐꯒꯠꯍꯟꯕ ꯌꯥꯏ꯫ ꯐ꯭ꯔꯟꯇꯤꯌꯔ ꯁꯥꯏꯀꯣꯂꯣꯖꯤꯗ ꯄꯕ꯭ꯂꯤꯁ ꯇꯧꯈꯤꯕ ꯁ꯭ꯇꯗꯤ ꯑꯃꯗ ꯑꯌꯨꯛꯇ ꯀꯦꯐꯤꯟ ꯁꯤꯖꯤꯟꯅꯕꯅ ꯅꯍꯥ ꯑꯣꯏꯔꯤꯕ ꯑꯦꯗꯜꯠꯁꯤꯡꯗ ꯁꯣꯔꯠ ꯇꯔꯝ ꯃꯦꯃꯣꯔꯤ ꯐꯒꯠꯂꯛꯄ ꯊꯦꯡꯅꯈꯤ꯫ ꯅꯤꯄꯥꯟꯁꯨꯕꯗ, ꯗꯥꯔꯛ ꯆꯣꯀ꯭ꯂꯦꯠ ꯆꯥꯕ꯫ ꯗꯥꯔꯛ ꯆꯣꯀ꯭ꯂꯦꯠ ꯆꯥꯕ ꯍꯥꯏꯕꯁꯤ ꯃꯔꯝ ꯆꯥꯗꯕ ꯊꯧꯑꯣꯡ ꯑꯃ ꯃꯥꯟꯕ ꯌꯥꯏ, ꯑꯗꯨꯕꯨ ꯃꯁꯤꯅ ꯃꯤꯑꯣꯏꯕ ꯑꯃꯒꯤ ꯅꯤꯡꯁꯤꯡꯕ ꯉꯝꯕꯒꯤ ꯄꯥꯡꯒꯜ ꯐꯒꯠꯍꯟꯕ ꯌꯥꯏ꯫ ꯀꯨꯝꯖꯥ 2011ꯒꯤ ꯁ꯭ꯇꯗꯤ ꯑꯃꯅ ꯎꯠꯈꯤ ꯃꯗꯨꯗꯤ ꯆꯣꯀ꯭ꯂꯦꯠꯇ ꯌꯥꯎꯕ ꯑꯦꯛꯇꯤꯚ ꯀꯝꯄꯣꯅꯦꯟꯠꯁꯤꯡ ꯑꯣꯏꯔꯤꯕ ꯀꯣꯀꯣꯋꯥ ꯐ꯭ꯂꯦꯚꯣꯅꯣꯏꯗꯁꯤꯡꯅ ꯕ꯭ꯔꯦꯟ ꯐꯪꯁꯟ ꯐꯒꯠꯍꯟꯕꯗ ꯃꯇꯦꯡ ꯄꯥꯡꯏ꯫ ꯁ꯭ꯄꯦꯁꯤꯑꯦꯜ ꯃꯦꯃꯣꯔꯤ ꯇꯦꯁꯇꯤꯡ ꯇꯧꯕꯗ ꯗꯥꯔꯛ ꯆꯣꯀ꯭ꯂꯦꯠ ꯆꯥꯕ ꯃꯤꯑꯣꯏꯁꯤꯡꯅ ꯆꯥꯗꯕ ꯃꯤꯑꯣꯏꯁꯤꯡꯗꯒꯤ ꯍꯦꯟꯅ ꯅꯤꯡꯊꯤꯅ ꯄꯔꯐꯣꯔꯝ ꯇꯧꯈꯤ꯫ ꯔꯤꯁꯔꯆꯔꯁꯤꯡꯅ ꯊꯦꯡꯅꯈꯤ ꯃꯗꯨꯗꯤ ꯀꯣꯀꯣꯋꯥ ꯐ꯭ꯂꯦꯚꯣꯅꯣꯏꯗꯁꯤꯡꯅ ꯕ꯭ꯔꯦꯟꯒꯤ ꯏ ꯆꯦꯟꯕꯒꯤ ꯆꯥꯡ ꯐꯒꯠꯍꯜꯂꯤ꯫ ꯃꯁꯤ ꯍꯥꯏꯕꯒ ꯂꯣꯏꯅꯅ ꯗꯥꯏꯠꯇ ꯆꯤꯅꯤ ꯍꯦꯟꯅ ꯍꯥꯞꯇꯕ ꯍꯥꯏꯕ ꯑꯁꯤ ꯃꯔꯨ ꯑꯣꯏ꯫ ꯃꯔꯝ ꯑꯗꯨꯅ ꯑꯩꯈꯣꯏꯅ ꯌꯥꯝꯗ꯭ꯔꯕꯗ ꯀꯣꯀꯣꯋꯥ 92% ꯌꯥꯎꯕ ꯗꯥꯔꯛ ꯆꯣꯀ꯭ꯂꯦꯠ ꯆꯥꯅꯕ ꯍꯣꯠꯅꯒꯗꯕꯅꯤ ꯑꯃꯗꯤ ꯑꯦꯗꯦꯗ ꯁꯨꯒꯔ ꯌꯥꯎꯕ ꯀꯣꯀꯣꯋꯥ ꯆꯥꯔꯣꯏꯗꯕꯅꯤ꯫ ꯃꯥꯄꯜ ꯁꯨꯕꯗ, ꯅꯤꯡꯁꯤꯡꯕꯒꯤ ꯄꯥꯡꯒꯜ ꯁꯣꯟꯊꯍꯜꯂꯛꯄꯒꯤ ꯔꯤꯁꯛ ꯐꯦꯛꯇꯔꯁꯤꯡ꯫ ꯅꯤꯡꯁꯤꯡꯕꯒꯤ ꯄꯥꯡꯒꯜ ꯁꯣꯠꯊꯔꯛꯄꯒꯤ ꯊꯧꯑꯣꯡ ꯑꯁꯤ ꯔꯤꯁꯛ ꯐꯦꯛꯇꯔ ꯈꯔꯅ ꯃꯔꯝ ꯑꯣꯏꯔꯒ ꯑꯇꯣꯞꯄ ꯃꯤꯑꯣꯏꯁꯤꯡꯗꯒꯤꯗꯤ ꯃꯤꯑꯣꯏ ꯈꯔꯅ ꯍꯦꯟꯅ ꯃꯥꯌꯣꯛꯅꯕ ꯌꯥꯏ꯫ ꯃꯤꯑꯣꯏ ꯑꯃꯅ ꯀꯟꯇ꯭ꯔꯣꯜ ꯇꯧꯕ ꯉꯝꯗꯕ ꯔꯤꯁꯛ ꯐꯦꯛꯇꯔꯁꯤꯡꯁꯨ ꯂꯩ꯫ ꯈꯨꯗꯝ ꯑꯣꯏꯅ, ꯖꯦꯅꯦꯇꯤꯛꯁ ꯄꯟꯕ ꯌꯥꯏ꯫ ꯃꯤꯑꯣꯏ ꯈꯔꯗꯤ ꯑꯜꯖꯥꯏꯃꯔꯁꯀꯨꯝꯕ ꯀꯟꯗꯤꯁꯟꯁꯤꯡ ꯅꯥꯕ ꯌꯥꯕꯒꯤ ꯔꯤꯁꯛ ꯍꯦꯟꯅ ꯋꯥꯡꯏ꯫ ꯑꯁꯤꯒꯨꯝꯕ ꯀꯟꯗꯤꯁꯟꯁꯤꯡ ꯑꯁꯤꯅ ꯕ꯭ꯔꯦꯟ ꯑꯃꯁꯨꯡ ꯃꯦꯃꯣꯔꯤꯗ ꯌꯥꯝꯅ ꯆꯥꯎꯅ ꯑꯀꯥꯏꯕ ꯄꯤ꯫ ꯑꯗꯨꯒ ꯑꯇꯣꯞꯄ ꯀꯦꯁ ꯈꯔꯗꯤ ꯃꯦꯃꯣꯔꯤ ꯐꯒꯠꯍꯜꯂꯛꯇꯅꯕꯒꯤ ꯔꯤꯁꯛꯁꯤꯡ ꯑꯗꯨ ꯍꯟꯊꯍꯟꯕ ꯉꯝꯕ ꯌꯥꯏ꯫ ꯔꯤꯐꯥꯏꯟ ꯁꯨꯒꯔ ꯑꯃꯁꯨꯡ ꯐꯦꯠꯀꯤ ꯆꯥꯡ ꯋꯥꯡꯅ ꯌꯥꯎꯕ ꯗꯥꯏꯠ ꯆꯥꯕ ꯑꯃꯗꯤ ꯍꯤꯞꯇꯨꯅ ꯐꯝꯗꯨꯅ ꯑꯌꯥꯝꯕ ꯂꯩꯕ ꯄꯨꯟꯁꯤ ꯃꯔꯦꯜ ꯑꯃꯗ ꯂꯦꯟꯕꯅ ꯀꯥꯎꯒꯟꯕꯒꯤ ꯔꯤꯁꯛ ꯍꯦꯟꯒꯠꯍꯟꯕ ꯌꯥꯏ꯫ ꯍꯛꯆꯥꯡꯗ ꯀꯥꯟꯅꯒꯗꯕ ꯕꯦꯂꯦꯟꯁ ꯗꯥꯏꯠ ꯆꯥꯕ ꯑꯃꯗꯤ ꯍꯛꯆꯥꯡ ꯁꯥꯖꯦꯜ ꯆꯥꯡ ꯅꯥꯏꯅ ꯇꯧꯕꯅ ꯄꯨꯛꯅꯤꯡ ꯋꯥꯈꯜ ꯊꯧꯅ ꯊꯝꯕꯗ ꯑꯃꯗꯤ ꯀꯥꯎꯒꯟꯕ ꯍꯟꯊꯍꯟꯕꯗ ꯃꯇꯦꯡ ꯄꯥꯡꯕ ꯉꯝꯃꯤ꯫ ꯌꯣꯡꯆꯥꯛ ꯆꯥꯕꯒꯤ ꯀꯥꯟꯅꯕꯁꯤꯡ꯫ ꯌꯣꯡꯆꯥꯛ ꯂꯝꯗꯝ ꯑꯁꯤꯒꯤ ꯃꯤꯑꯣꯏ ꯑꯌꯥꯝꯕꯅ ꯌꯥꯝꯅ ꯄꯥꯝꯅ ꯆꯥꯅꯕ ꯆꯤꯟꯖꯥꯛ ꯑꯃꯅꯤ꯫ ꯌꯣꯡꯆꯥꯛꯀ ꯑꯂꯨꯒ ꯏꯔꯣꯟꯕꯒꯤ ꯃꯊꯦꯜ ꯑꯃ ꯌꯥꯎꯔꯕꯗꯤ ꯑꯇꯩ ꯃꯊꯦꯜ ꯌꯥꯎꯗ꯭ꯔꯕꯁꯨ ꯌꯥꯔꯦ ꯍꯥꯏꯅꯔꯤꯕꯅꯤ꯫ ꯏꯔꯣꯟꯕ ꯈꯛꯇꯪ ꯅꯠꯇꯅ ꯇꯣꯉꯥꯟ ꯇꯣꯉꯥꯟꯕ ꯃꯑꯣꯡ ꯀꯌꯥꯗ ꯆꯥꯕ ꯌꯣꯡꯆꯥꯛ ꯑꯃꯗꯤ ꯌꯣꯡꯆꯥꯛꯀꯤ ꯄꯣꯠꯊꯣꯛꯁꯤꯡꯅ ꯍꯛꯆꯥꯡꯗ ꯀꯔꯤ ꯀꯔꯤ ꯀꯥꯟꯅꯕ ꯄꯤꯕꯒꯦ ꯍꯥꯏꯕꯗꯨ ꯀꯌꯥ ꯈꯪꯅꯗ꯭ꯔꯤ꯫ ꯁꯦꯝꯒ ꯌꯦꯡꯅꯔꯨꯕꯗ ꯌꯣꯡꯆꯥꯛꯇ ꯄ꯭ꯔꯣꯇꯤꯟꯒꯤ ꯆꯥꯡ ꯁꯔꯨꯛ 4, ꯀꯥꯔꯕꯣꯍꯥꯏꯗ꯭ꯔꯦꯠꯀꯤ ꯆꯥꯡ ꯁꯔꯨꯛ 2, ꯐꯣꯁꯐꯣꯔꯁꯀꯤ ꯆꯥꯡ ꯁꯔꯨꯛ 3, ꯚꯤꯇꯥꯃꯤꯟ A ꯑꯃꯗꯤ ꯑꯥꯏꯔꯟꯒꯤ ꯆꯥꯡ ꯁꯔꯨꯛ 5, ꯂꯣꯏꯅꯅ ꯚꯤꯇꯥꯃꯤꯟ ꯑꯃꯗꯤ ꯃꯤꯅꯔꯦꯜꯁꯤꯡ ꯁꯔꯨꯛ 2 ꯍꯦꯟꯅ ꯌꯥꯎꯏ꯫ ꯌꯣꯡꯆꯥꯛ ꯆꯥꯕꯗꯒꯤ ꯐꯪꯕ ꯍꯛꯁꯦꯜꯒꯤ ꯑꯣꯏꯕ ꯀꯥꯟꯅꯕ ꯈꯔ ꯍꯥꯏꯖꯒꯦ꯫ ꯑꯍꯥꯟꯕꯗ, ꯗꯤꯄ꯭ꯔꯦꯁꯟ꯫ ꯃꯥꯏꯅ ꯆꯠꯊꯕ ꯁ꯭ꯇꯗꯤ ꯑꯃꯒꯤ ꯃꯇꯨꯡ ꯏꯟꯅ, ꯗꯤꯄ꯭ꯔꯦꯁꯟ ꯅꯥꯕ ꯃꯤꯑꯣꯏꯁꯤꯡꯅ ꯌꯣꯡꯆꯥꯛ ꯆꯥꯕꯗ ꯐꯤꯕꯝ ꯐꯒꯠꯄ ꯊꯦꯡꯅꯈꯤ꯫ ꯃꯁꯤ ꯌꯣꯡꯆꯥꯛꯇ ꯇ꯭ꯔꯤꯞꯇꯣꯐꯥꯟ ꯀꯧꯕ ꯄ꯭ꯔꯣꯇꯤꯟ ꯃꯈꯜ ꯑꯃ ꯌꯥꯎꯕꯅꯅꯤ꯫ ꯄ꯭ꯔꯣꯇꯤꯟ ꯃꯈꯜ ꯑꯁꯤ ꯍꯛꯆꯥꯡꯒꯤ ꯁꯦꯔꯣꯇꯣꯅꯤꯟ ꯑꯣꯟꯊꯣꯛꯏ꯫ ꯁꯦꯔꯣꯇꯣꯅꯤꯟ ꯑꯁꯤꯅ ꯋꯥꯈꯜ ꯄꯨꯛꯅꯤꯡ ꯅꯨꯡꯉꯥꯏꯍꯟꯗꯨꯅ ꯑꯃꯗꯤ ꯄꯣꯊꯥꯍꯟꯗꯨꯅ ꯅꯨꯡꯉꯥꯏꯕ ꯐꯥꯎꯍꯜꯂꯤ꯫ ꯑꯅꯤꯁꯨꯕꯗ, PMS, ꯍꯥꯏꯕꯗꯤ ꯄ꯭ꯔꯤꯃꯦꯟꯁꯇ꯭ꯔꯨꯑꯦꯜ ꯁꯤꯟꯗ꯭ꯔꯣꯝ꯫ ꯄ꯭ꯔꯤꯃꯦꯟꯁꯇ꯭ꯔꯨꯑꯦꯜ ꯁꯤꯟꯗ꯭ꯔꯣꯝꯁꯤꯡꯒꯤꯗꯃꯛ ꯍꯤꯗꯥꯛ ꯆꯥꯕꯒꯤ ꯃꯍꯨꯠꯇ ꯌꯣꯡꯆꯥꯛ ꯆꯥꯕ ꯌꯥꯝꯅ ꯀꯥꯟꯅꯩ꯫ ꯌꯣꯡꯆꯥꯛꯇ ꯚꯤꯇꯥꯃꯤꯟ B6 ꯌꯥꯎꯏ꯫ ꯃꯁꯤꯅ ꯏꯗ ꯌꯥꯎꯕ ꯆꯤꯅꯤꯒꯤ ꯆꯥꯡ ꯃꯦꯅꯦꯖ ꯇꯧꯗꯨꯅ ꯋꯥꯈꯜ ꯅꯨꯡꯉꯥꯏꯍꯟꯕꯗ ꯃꯇꯦꯡ ꯄꯥꯡꯏ꯫ ꯑꯍꯨꯝꯁꯨꯕꯗ, ꯑꯦꯅꯤꯃꯤꯌꯥ꯫ ꯌꯣꯡꯆꯥꯛꯇ ꯑꯥꯏꯔꯟ ꯃꯔꯥꯡ ꯀꯥꯏꯅ ꯌꯥꯎꯕ ꯃꯔꯝꯅ ꯏꯗ ꯍꯦꯃꯣꯒ꯭ꯂꯣꯕꯤꯟꯒꯤ ꯆꯥꯡ ꯍꯦꯟꯒꯠꯍꯟꯕ ꯃꯔꯝꯅ ꯑꯦꯅꯤꯃꯤꯌꯥ ꯐꯍꯟꯕꯗ ꯃꯇꯦꯡ ꯄꯥꯡꯏ꯫ ꯃꯔꯤꯁꯨꯕꯗ, ꯕ꯭ꯂꯗ ꯄ꯭ꯔꯦꯁꯔ꯫ ꯌꯣꯡꯆꯥꯛ ꯃꯔꯨꯗ ꯄꯣꯇꯥꯁꯤꯌꯝ ꯃꯔꯥꯡ ꯀꯥꯏꯅ ꯌꯥꯎꯏ, ꯑꯗꯨꯒ ꯊꯨꯝꯒꯤ ꯆꯥꯡꯗꯤ ꯌꯥꯝꯅ ꯍꯟꯊꯅ ꯌꯥꯎꯏ꯫ ꯃꯔꯝ ꯑꯁꯤꯅ ꯕ꯭ꯂꯗ ꯄ꯭ꯔꯦꯁꯔ ꯍꯦꯟꯒꯠꯍꯟꯗꯅ ꯊꯝꯕꯒꯤꯗꯃꯛꯇꯗꯤ ꯌꯣꯡꯆꯥꯛ ꯑꯁꯤ ꯌꯥꯝꯅ ꯀꯥꯟꯅꯩ꯫ ꯌꯣꯡꯆꯥꯛꯅ ꯕ꯭ꯂꯗ ꯄ꯭ꯔꯦꯁꯔ ꯂꯦꯚꯦꯜ ꯀꯟꯇ꯭ꯔꯣꯜ ꯇꯧꯕ ꯑꯃꯗꯤ ꯍꯥꯔꯠ ꯑꯦꯇꯦꯛ ꯇꯧꯕꯗꯒꯤ ꯉꯥꯛꯊꯣꯛꯄ ꯉꯝꯕꯒꯤ ꯃꯇꯥꯡꯗ ꯏꯟꯗꯁꯇ꯭ꯔꯤꯁꯤꯡꯅ ꯑꯣꯐꯤꯁꯤꯌꯦꯜ ꯑꯣꯏꯅ ꯀ꯭ꯂꯦꯝ ꯇꯧꯕꯗ US Food and Drug Administrationꯅ ꯑꯌꯥꯕ ꯄꯤꯕ ꯂꯩꯈ꯭ꯔꯦ꯫ ꯃꯉꯥꯁꯨꯕꯗ, ꯕ꯭ꯔꯦꯟꯒꯤ ꯃꯄꯥꯡꯒꯜ꯫ ꯄꯣꯇꯥꯁꯤꯌꯝ ꯃꯔꯥꯡ ꯀꯥꯏꯅ ꯌꯥꯎꯕ ꯍꯩ ꯔꯥꯅ ꯃꯍꯩꯔꯣꯏꯁꯤꯡ ꯃꯤꯠꯁꯤꯡ ꯅꯥꯁꯤꯡꯕ ꯑꯃꯗꯤ ꯃꯦꯃꯣꯔꯤ ꯍꯦꯟꯒꯠꯍꯟꯕ ꯃꯔꯝꯅ ꯃꯍꯩ ꯃꯁꯤꯡ ꯇꯝꯕꯗ ꯀꯥꯟꯅꯕ ꯄꯤ ꯍꯥꯏꯅ ꯔꯤꯁꯔꯆꯔꯁꯤꯡꯗꯒꯤ ꯈꯪꯕ ꯉꯝꯂꯦ꯫ ꯇꯔꯨꯛꯁꯨꯕꯗ, ꯀꯟꯁꯇꯤꯄꯦꯁꯟ, ꯍꯥꯏꯕꯗꯤ ꯈꯣꯡ ꯍꯥꯝꯕ ꯌꯥꯗꯕ꯫ ꯐꯥꯏꯕꯔ, ꯍꯥꯏꯕꯗꯤ ꯃꯁꯤꯡꯒꯤ ꯆꯥꯡ ꯋꯥꯡꯅ ꯌꯥꯎꯕ ꯃꯔꯝꯅ ꯌꯣꯡꯆꯥꯛ ꯆꯥꯡ ꯅꯥꯏꯅ ꯆꯥꯔꯕꯗꯤ ꯈꯣꯡ ꯍꯥꯝꯕ ꯅꯨꯡꯉꯥꯏꯍꯜꯂꯤ꯫ ꯇꯔꯦꯠꯁꯨꯕꯗ, ꯍꯦꯡꯑꯣꯚꯔ꯫ ꯍꯦꯡꯑꯣꯚꯔ ꯊꯨꯅ ꯐꯅꯕ ꯄꯥꯝꯕꯩꯗꯤ ꯌꯣꯡꯆꯥꯛꯀꯤ ꯃꯤꯜꯛ ꯁꯦꯛꯇ ꯈꯣꯏꯍꯤ ꯍꯥꯞꯂꯒ ꯊꯛꯄ ꯑꯁꯤꯅꯤ꯫ ꯌꯣꯡꯆꯥꯛꯅ ꯈꯣꯏꯍꯤꯒꯤ ꯃꯇꯦꯡꯒ ꯂꯣꯏꯅꯅ ꯆꯈꯥꯎꯕꯨ ꯄꯣꯊꯥꯍꯜꯂꯤ꯫ ꯕ꯭ꯂꯗ ꯁꯨꯒꯔ ꯂꯦꯚꯦꯜꯒꯤ ꯆꯥꯡ ꯆꯥꯅ ꯊꯝꯃꯤ, ꯑꯗꯨꯒ ꯁꯪꯒꯣꯝꯅ ꯍꯛꯆꯥꯡꯕꯨ ꯄꯣꯊꯥꯍꯟꯕꯒ ꯂꯣꯏꯅꯅ ꯔꯤꯍꯥꯏꯗ꯭ꯔꯦꯠ ꯇꯧꯏ꯫ ꯅꯤꯄꯥꯟꯁꯨꯕꯗ, ꯊꯥꯖꯤꯟ ꯁꯧꯒꯠꯄ꯫ ꯌꯣꯡꯆꯥꯛꯅ ꯍꯛꯆꯥꯡ ꯃꯅꯨꯡꯗ ꯅꯦꯆꯔꯦꯜ ꯑꯦꯟꯇꯥꯁꯤꯗꯀꯤ ꯏꯐꯦꯛ ꯄꯨꯊꯣꯛꯏ꯫ ꯊꯥꯖꯤꯟ ꯁꯧꯒꯠꯄ ꯃꯇꯝꯗ ꯌꯣꯡꯆꯥꯛ ꯆꯥꯔꯕꯗꯤ ꯀꯥꯟꯅꯕ ꯐꯪꯏ꯫ ꯃꯥꯄꯜꯁꯨꯕꯗ, ꯃꯣꯔꯅꯤꯡ ꯁꯤꯛꯅꯦꯁ꯫ ꯆꯥꯛ ꯆꯥꯗꯕ ꯃꯇꯝꯗ ꯌꯣꯡꯆꯥꯛ ꯆꯥꯕꯅ ꯏꯗ ꯌꯥꯎꯕ ꯒ꯭ꯂꯨꯀꯣꯁꯀꯤ ꯆꯥꯡ ꯋꯥꯡꯍꯜꯂꯤ꯫ ꯃꯁꯤꯅ ꯅꯨꯄꯤꯁꯤꯡꯗ ꯃꯣꯔꯅꯤꯡ ꯁꯤꯛꯅꯦꯁꯀꯤ ꯅꯨꯡꯉꯥꯏꯇꯕ ꯀꯣꯛꯍꯜꯂꯤ꯫ 10ꯁꯨꯕꯗ, ꯀꯥꯡꯅ ꯆꯤꯛꯄ꯫ ꯇꯤꯜ ꯀꯥꯡꯅ ꯆꯤꯛꯇꯅꯕ ꯀ꯭ꯔꯤꯝ ꯂꯩꯗ꯭ꯔꯤꯉꯩꯒꯤ ꯃꯃꯥꯡꯗ ꯇꯤꯜ ꯀꯥꯡꯅ ꯆꯤꯛꯈꯤꯕ ꯃꯐꯝꯗ ꯌꯣꯡꯆꯥꯛ ꯃꯀꯨꯒꯤ ꯃꯅꯨꯡ ꯊꯪꯕ ꯁꯔꯨꯛꯇ ꯌꯥꯎꯕ ꯑꯃꯣꯟꯕ ꯄꯣꯠꯁꯛꯇꯨꯅ ꯇꯩꯕꯤꯌꯨ꯫ ꯃꯤꯑꯣꯏ ꯀꯌꯥꯗꯗꯤ ꯃꯁꯤꯅ ꯑꯄꯣꯝꯕ ꯍꯟꯊꯍꯟꯕꯒ ꯂꯣꯏꯅꯅ ꯍꯥꯀꯠꯆꯕ, ꯆꯩꯅꯥꯈꯣꯜꯅꯆꯤꯡꯕꯁꯤꯡꯁꯨ ꯍꯟꯊꯍꯜꯂꯤ꯫ 11ꯁꯨꯕꯗ, ꯅꯔꯚꯁ ꯍꯥꯏꯕꯗꯤ ꯁꯤꯡꯂꯤ꯫ ꯌꯣꯡꯆꯥꯛꯇ ꯚꯤꯇꯥꯃꯤꯟ B ꯆꯥꯡ ꯋꯥꯡꯅ ꯌꯥꯎꯏ꯫ ꯃꯁꯤꯅ ꯁꯦꯟꯇ꯭ꯔꯦꯜ ꯅꯔꯚ ꯁꯤꯁꯇꯦꯝ ꯔꯤꯂꯦꯛꯁ ꯇꯧꯍꯟꯕꯗ ꯃꯇꯦꯡ ꯄꯥꯡꯏ꯫ 12ꯁꯨꯕꯗ, ꯃꯩꯈꯨ ꯁꯤꯖꯤꯟꯅꯕ꯫ ꯃꯤꯑꯣꯏ ꯑꯃꯅ ꯃꯩꯈꯨ ꯁꯤꯖꯤꯟꯅꯕ ꯇꯣꯛꯅꯕ ꯍꯣꯠꯅꯕꯗ ꯌꯣꯡꯆꯥꯛ ꯆꯥꯕꯅ ꯀꯥꯟꯅꯕ ꯄꯤ꯫ ꯌꯣꯡꯆꯥꯛꯇ ꯚꯤꯇꯥꯃꯤꯟ B6, B12, potassium ꯑꯃꯗꯤ ꯃꯦꯒꯅꯦꯁꯤꯌꯝ ꯌꯥꯎꯕꯅ ꯍꯛꯆꯥꯡꯗ ꯅꯤꯀꯣꯇꯤꯟ ꯋꯤꯗ꯭ꯔꯣꯋꯦꯜꯒꯤ ꯂꯥꯏꯑꯣꯡꯁꯤꯡ ꯂꯥꯛꯍꯟꯗꯦ꯫ 13ꯁꯨꯕꯗ, ꯁ꯭ꯇ꯭ꯔꯦꯁ꯫ ꯄꯣꯇꯥꯁꯤꯌꯝ ꯑꯁꯤ ꯍꯥꯔꯠꯕꯤꯠ ꯁ꯭ꯇꯦꯕꯤꯂꯥꯏꯖ ꯇꯧꯕ, ꯕ꯭ꯔꯦꯟꯗ ꯑꯣꯛꯁꯤꯖꯦꯟ ꯌꯧꯍꯟꯕ ꯑꯃꯗꯤ ꯃꯤꯑꯣꯏꯕꯒꯤ ꯍꯛꯆꯥꯡꯗ ꯏꯁꯤꯡꯒꯤ ꯆꯥꯡ ꯃꯦꯅꯦꯖ ꯇꯧꯕꯗ ꯌꯥꯝꯅ ꯃꯔꯨꯑꯣꯏꯕ ꯊꯧꯗꯥꯡ ꯂꯧꯕ ꯃꯤꯅꯔꯦꯜꯅꯤ꯫ ꯑꯩꯈꯣꯏꯅ ꯈꯣꯏꯔꯥꯡ ꯈꯣꯏꯁꯥꯎꯅꯕ ꯃꯇꯝꯗ ꯃꯦꯇꯥꯕꯣꯂꯤꯛ ꯔꯦꯠ ꯍꯦꯟꯒꯠꯂꯛꯏ꯫ ꯃꯁꯤꯅ ꯃꯔꯝ ꯑꯣꯏꯔꯒ ꯍꯛꯆꯥꯡꯗ ꯄꯣꯇꯥꯁꯤꯌꯝꯒꯤ ꯆꯥꯡ ꯍꯟꯊꯔꯛꯏ꯫ ꯑꯁꯤꯒꯨꯝꯕ ꯃꯇꯝꯁꯤꯗ ꯌꯣꯡꯆꯥꯛ ꯆꯥꯕꯅ ꯀꯥꯟꯅꯍꯜꯂꯤ꯫ 14ꯁꯨꯕꯗ, stroke. New England Journal of Medicineꯗ ꯐꯣꯡꯈꯤꯕ ꯔꯤꯁꯔꯆꯀꯤ ꯔꯤꯄꯣꯔꯠ ꯑꯃꯗ, ꯅꯨꯃꯤꯠ ꯈꯨꯗꯤꯡꯒꯤ ꯌꯣꯡꯆꯥꯛ ꯆꯥꯔꯕꯗꯤ ꯁ꯭ꯇ꯭ꯔꯣꯛꯅ ꯃꯔꯝ ꯑꯣꯏꯔꯒ ꯁꯤꯍꯟꯕꯒꯤ ꯆꯥꯡ ꯆꯥꯗ 40 ꯍꯟꯊꯍꯜꯂꯤ ꯍꯥꯏꯕ ꯈꯪꯕ ꯉꯝꯂꯦ ꯍꯥꯏꯔꯤ꯫ 15ꯁꯨꯕꯗ, ꯃꯤꯠ ꯐꯒꯠꯍꯟꯕ꯫ ꯌꯣꯡꯆꯥꯛ ꯃꯤꯂꯤꯒ꯭ꯔꯥꯝ 100 ꯈꯨꯗꯤꯡꯒꯤ ꯚꯤꯇꯥꯃꯤꯟ ꯏꯟꯇꯔꯅꯦꯁꯅꯦꯜ ꯌꯨꯅꯤꯠ 200ꯒꯤ ꯆꯥꯡꯗ ꯌꯥꯎꯏ꯫ ꯚꯤꯇꯥꯃꯤꯟ A ꯑꯁꯤ ꯃꯤꯠꯀꯤ ꯀꯣꯔꯅꯤꯌꯥ ꯐꯍꯟꯅꯕꯒꯤꯗꯃꯛ ꯌꯥꯝꯅ ꯀꯥꯟꯅꯩ ꯍꯥꯏꯕ ꯃꯤꯌꯥꯝꯅ ꯍꯦꯟꯅ ꯈꯪꯅꯔꯕ ꯋꯥꯐꯝꯅꯤ꯫ 16ꯁꯨꯕꯗ, ꯑꯜꯁꯔ꯫ ꯌꯣꯡꯆꯥꯛ ꯆꯥꯕꯅ ꯑꯦꯁꯤꯗꯤꯇꯤꯒꯤ ꯆꯥꯡ ꯍꯟꯊꯍꯟꯕꯒ ꯂꯣꯏꯅꯅ ꯆꯈꯥꯎꯗ ꯂꯥꯏꯅꯤꯡ ꯑꯃ ꯁꯦꯝꯗꯨꯅ ꯆꯈꯥꯎꯗ ꯏꯔꯤꯇꯦꯁꯟ ꯊꯣꯛꯄꯒꯤ ꯆꯥꯡ ꯍꯟꯊꯍꯟꯗꯨꯅ ꯑꯜꯁꯔ ꯐꯍꯟꯕꯗ ꯃꯇꯦꯡ ꯄꯥꯡꯏ꯫ ꯍꯧꯖꯤꯛ ꯍꯥꯏꯖꯔꯤꯕ ꯀꯥꯟꯅꯕꯁꯤꯡ ꯑꯁꯤꯒꯤ ꯃꯊꯛꯇ ꯌꯣꯡꯆꯥꯛ ꯆꯥꯕꯒꯤ ꯑꯇꯣꯞꯄ ꯀꯥꯟꯅꯕ ꯀꯌꯥꯃꯔꯨꯝ ꯑꯃꯁꯨ ꯂꯩꯔꯤ꯫ ꯑꯦꯟꯖꯥꯏꯇꯤ ꯂꯩꯕꯅ ꯃꯔꯝ ꯑꯣꯏꯔꯒ ꯑꯣꯏ ꯊꯪꯕ ꯈꯨꯠꯇ ꯅꯥꯕ ꯐꯥꯎꯕ ꯌꯥꯕꯔꯥ? ꯑꯦꯟꯖꯥꯏꯇꯤꯅ ꯃꯔꯝ ꯑꯣꯏꯔꯒ ꯍꯛꯆꯥꯡꯕꯨ ꯇꯣꯉꯥꯟ ꯇꯣꯉꯥꯟꯕ ꯃꯑꯣꯡꯗ ꯆꯩꯅꯥꯈꯣꯜ ꯐꯥꯎꯍꯟꯕ ꯌꯥꯏ꯫ ꯃꯤꯑꯣꯏ ꯈꯔꯗꯗꯤ ꯆꯩꯅꯥꯈꯣꯜ ꯑꯗꯨ ꯑꯣꯏ ꯊꯪꯕ ꯈꯨꯠꯇ ꯐꯥꯎꯏ꯫ Anxiety and Depression Association of Americaꯒꯤ ꯃꯇꯨꯡ ꯏꯟꯅ, ꯑꯦꯟꯖꯥꯏꯇꯤ ꯂꯩꯕ ꯃꯤꯑꯣꯏꯁꯤꯡ ꯃꯁꯜ ꯇꯦꯟꯁꯟꯒꯤ ꯀ꯭ꯔꯣꯅꯤꯛ ꯄꯦꯟ, ꯍꯛꯆꯥꯡ ꯊꯤꯟꯗꯣꯛꯄ ꯅꯠꯇ꯭ꯔꯒ ꯀꯣꯛ ꯆꯤꯛꯄ ꯇꯣꯏꯅ ꯊꯦꯡꯅꯩ꯫ ꯃꯁꯤꯅ ꯃꯔꯝ ꯑꯣꯏꯔꯒ ꯑꯣꯏ ꯊꯪꯕ ꯈꯨꯠꯇ ꯇꯦꯟꯁꯟ ꯅꯠꯇ꯭ꯔꯒ ꯑꯅꯥꯕ ꯐꯥꯎꯍꯟꯕ ꯌꯥꯏ꯫ ꯑꯦꯟꯖꯥꯏꯇꯤ ꯂꯩꯕ ꯃꯤꯑꯣꯏꯁꯤꯡꯗ ꯄꯦꯅꯤꯛ ꯑꯦꯇꯦꯛꯁꯨ ꯇꯧꯔꯛꯄ ꯌꯥꯏ꯫ ꯄꯦꯅꯤꯛ ꯑꯦꯇꯦꯛ ꯅꯠꯇ꯭ꯔꯒ ꯑꯦꯟꯖꯥꯏꯇꯤ ꯑꯦꯇꯦꯛ ꯍꯥꯏꯕꯁꯤ ꯑꯦꯟꯖꯥꯏꯇꯤ ꯇꯧꯕꯒꯤ ꯆꯥꯡ ꯌꯥꯝꯅ ꯋꯥꯡꯈꯠꯂꯛꯄ ꯃꯇꯥꯡ ꯑꯗꯨꯕꯨꯅꯤ꯫ ꯄꯦꯅꯤꯛ ꯑꯦꯇꯦꯛ ꯇꯧꯕ ꯃꯇꯝꯗ ꯍꯥꯔꯠ ꯑꯦꯇꯦꯛꯀ ꯃꯥꯟꯅꯕ ꯃꯑꯣꯡꯁꯤꯡ, ꯈꯨꯗꯝ ꯑꯣꯏꯅ ꯊꯕꯥꯛ ꯅꯥꯕ, ꯈꯨꯠ ꯅꯥꯕ, ꯃꯤꯍꯨꯜ ꯀꯟꯅ ꯆꯣꯡꯕ, ꯅꯤꯡꯁꯥ ꯆꯥꯅꯤꯡ ꯆꯃꯥꯡ ꯁꯝꯅꯗꯕ ꯑꯁꯤꯅꯆꯤꯡꯕꯁꯤꯡ ꯊꯣꯛꯍꯜꯂꯛꯏ꯫ ꯃꯤꯑꯣꯏ ꯑꯃꯅ ꯃꯁꯥꯗ ꯊꯦꯡꯅꯔꯤꯕ ꯂꯥꯏꯑꯣꯡꯁꯤꯡ ꯑꯗꯨ ꯀꯔꯝꯅ ꯂꯥꯌꯦꯡꯒꯗꯒꯦ ꯍꯥꯏꯕꯁꯤ ꯂꯥꯏꯑꯣꯡꯁꯤꯡ ꯑꯗꯨꯕꯨ ꯊꯣꯛꯍꯜꯂꯤꯕ ꯃꯔꯝꯁꯤꯡ ꯑꯗꯨꯒꯤ ꯃꯈꯥ ꯄꯣꯜꯂꯤ꯫ ꯀꯔꯤꯒꯨꯝꯕ ꯈꯨꯠꯇ ꯅꯥꯔꯤꯕ ꯑꯗꯨ ꯑꯦꯟꯖꯥꯏꯇꯤ ꯅꯠꯇ꯭ꯔꯒ ꯑꯇꯣꯞꯄ ꯄꯨꯛꯅꯤꯡ ꯋꯥꯈꯜꯒꯤ ꯑꯅꯥꯕ ꯑꯃꯅ ꯊꯣꯛꯍꯟꯕ ꯑꯣꯏꯔꯒꯗꯤ, ꯍꯥꯏꯔꯤꯕ ꯑꯅꯥꯕ ꯑꯗꯨ ꯂꯥꯌꯦꯡꯕ ꯃꯇꯝꯗ ꯈꯨꯠꯀꯤ ꯑꯅꯥꯕ ꯑꯗꯨꯁꯨ ꯐꯒꯠꯂꯛꯏ꯫ ꯑꯇꯣꯞꯄ ꯑꯅꯥꯕ ꯑꯃ ꯂꯩꯔꯒꯗꯤ ꯗꯣꯛꯇꯔꯗ ꯌꯦꯡꯊꯣꯛꯄ ꯃꯊꯧ ꯇꯥꯒꯅꯤ꯫ ꯑꯦꯟꯖꯥꯏꯇꯤ ꯗꯤꯁꯑꯣꯔꯗꯔ ꯂꯥꯌꯦꯡꯕꯗ ꯁꯥꯏꯀꯣꯊꯦꯔꯥꯄꯤꯁꯨ ꯃꯊꯧ ꯇꯥꯏ꯫ ꯁꯥꯏꯀꯣꯊꯦꯔꯥꯄꯤꯒꯤ ꯃꯇꯦꯡꯗꯒꯤ ꯃꯤꯑꯣꯏꯕ ꯑꯃꯗ ꯄꯨꯛꯅꯤꯡ ꯋꯥꯈꯜꯒꯤ ꯈꯨꯗꯣꯡꯆꯥꯗꯕ ꯊꯣꯛꯍꯜꯂꯤꯕ ꯑꯗꯨ ꯀꯔꯤꯅꯅꯣ ꯑꯃꯗꯤ ꯃꯗꯨꯕꯨ ꯀꯔꯝꯅ ꯊꯦꯡꯅꯒꯗꯒꯦ ꯍꯥꯏꯕ ꯈꯪꯕ ꯉꯝꯃꯤ꯫ ꯃꯤꯑꯣꯏ ꯑꯃꯗ ꯁꯤꯖꯤꯟꯅꯕ ꯌꯥꯕ ꯁꯥꯏꯀꯣꯊꯦꯔꯥꯄꯤ ꯃꯈꯜ ꯀꯌꯥ ꯃꯔꯨꯝ ꯂꯩ꯫ ꯊꯦꯔꯥꯄꯤꯁ ꯀꯌꯥꯅ ꯍꯥꯏꯔꯤꯕ ꯃꯈꯜꯁꯤꯡ ꯑꯁꯤ ꯄꯨꯟꯁꯤꯜꯂꯒ ꯁꯤꯖꯤꯟꯅꯩ꯫ ꯃꯈꯜꯁꯤꯡ ꯑꯗꯨꯒꯤ ꯃꯅꯨꯡꯗ ꯈꯔ ꯈꯪꯃꯤꯟꯅꯁꯤ꯫ ꯑꯍꯥꯟꯕꯗ, ꯀꯣꯒꯅꯤꯇꯤꯚ ꯕꯤꯍꯦꯕꯤꯌꯔꯦꯜ ꯊꯦꯔꯥꯄꯤ, CBT꯫ Therapy ꯃꯈꯜ ꯑꯁꯤꯗ ꯇꯧꯔꯤꯕ ꯑꯁꯤ ꯃꯤꯑꯣꯏ ꯑꯗꯨꯕꯨ ꯑꯋꯥꯕ ꯅꯨꯡꯉꯥꯏꯇꯕ ꯐꯥꯎꯍꯜꯂꯤꯕ ꯃꯍꯥꯛꯀꯤ ꯋꯥꯈꯜ ꯑꯃꯗꯤ ꯊꯥꯖꯕ ꯑꯗꯨ ꯈꯪꯗꯣꯛꯇꯨꯅ ꯂꯥꯌꯦꯡꯕ ꯆꯠꯊꯕꯅꯤ꯫ ꯈꯪꯗꯣꯛꯂꯕ ꯃꯇꯨꯡꯗ, ꯊꯦꯔꯥꯄꯤꯁ ꯑꯗꯨꯅ ꯃꯤꯑꯣꯏ ꯑꯗꯨꯗ ꯃꯍꯥꯛꯀꯤ ꯋꯥꯈꯜ ꯈꯟꯕꯒꯤ ꯃꯑꯣꯡ ꯍꯣꯡꯗꯣꯛꯅꯕ ꯁꯥꯖꯦꯜ ꯑꯃꯗꯤ ꯀꯥꯡꯂꯣꯟ ꯇꯥꯛꯀꯅꯤ꯫ ꯑꯅꯤꯁꯨꯕꯗ, ꯁꯥꯏꯀꯣꯑꯦꯅꯥꯂꯥꯏꯁꯤꯁ꯫ ꯊꯦꯔꯥꯄꯤ ꯃꯈꯜ ꯑꯁꯤꯅ ꯃꯤꯑꯣꯏ ꯑꯃꯒꯤ ꯋꯥꯈꯜ ꯑꯃꯗꯤ ꯂꯝꯆꯠ ꯍꯩꯅꯕꯤ ꯑꯗꯨ ꯑꯣꯏꯔꯛꯍꯜꯂꯤꯕ ꯃꯁꯥꯅꯗꯤ ꯈꯪꯖꯗꯕ ꯃꯔꯝ ꯄꯨꯝꯅꯃꯛ ꯈꯪꯗꯣꯛꯅꯕ ꯍꯣꯠꯅꯕꯅꯤ꯫ ꯑꯍꯨꯝꯁꯨꯕꯗ, ꯍ꯭ꯌꯨꯃꯦꯅꯤꯁꯇꯤꯛ꯫ ꯃꯈꯜ ꯑꯁꯤꯗꯅ ꯃꯤꯑꯣꯏꯕ ꯑꯃꯕꯨ ꯃꯁꯥꯒꯤ ꯑꯣꯏꯕ ꯐꯤꯔꯦꯞ ꯂꯧꯖꯕ ꯉꯝꯍꯟꯗꯨꯅ ꯃꯁꯥꯒꯤ ꯇꯧꯕ ꯉꯝꯕꯒꯤ ꯄꯥꯡꯒꯜ ꯑꯗꯨ ꯃꯄꯨꯡ ꯐꯥꯍꯟꯅꯕ ꯍꯣꯠꯅꯕꯅꯤ꯫ ꯁ꯭ꯇ꯭ꯔꯦꯁ ꯃꯦꯅꯦꯖꯃꯦꯟꯠ ꯇꯦꯛꯅꯤꯛꯅꯁꯨ ꯃꯤꯑꯣꯏ ꯑꯃꯗ ꯅꯨꯃꯤꯠ ꯈꯨꯗꯤꯡꯒꯤ ꯊꯦꯡꯅꯕ ꯑꯦꯟꯖꯥꯏꯇꯤ ꯆꯥꯡ ꯍꯟꯊꯍꯟꯕ ꯉꯝꯕ ꯌꯥꯏ꯫ ꯑꯃꯦꯔꯤꯀꯟ ꯁꯥꯏꯀꯣꯂꯣꯖꯤꯀꯦꯜ ꯑꯦꯁꯣꯁꯤꯌꯦꯁꯟꯅ ꯄꯤꯕ ꯀꯥꯡꯂꯣꯟ ꯈꯔ ꯈꯪꯃꯤꯟꯅꯁꯤ꯫ ꯑꯍꯥꯟꯕꯗ, ꯍꯤꯔꯤꯀꯣꯟꯕ, ꯍꯥꯏꯕꯗꯤ ꯃꯦꯗꯤꯇꯦꯁꯟ꯫ ꯉꯥꯏꯍꯥꯛꯇꯪ ꯑꯣꯏꯔꯕꯁꯨ ꯍꯤꯔꯤꯀꯣꯟꯕꯅ ꯁ꯭ꯇ꯭ꯔꯦꯁ ꯍꯟꯊꯍꯟꯕ ꯑꯃꯁꯨꯡ ꯑꯦꯟꯖꯥꯏꯇꯤ ꯐꯒꯠꯍꯟꯕꯗ ꯃꯇꯦꯡ ꯄꯥꯡꯏ ꯍꯥꯏꯕ ꯁ꯭ꯇꯗꯤ ꯀꯌꯥ ꯃꯔꯨꯝꯅ ꯈꯪꯈ꯭ꯔꯦ꯫ ꯑꯅꯤꯁꯨꯕꯗ, ꯃꯍꯧꯁꯥ꯫ ꯃꯍꯧꯁꯥꯒꯤ ꯑꯣꯏꯕ ꯐꯖꯕꯁꯤꯡ ꯌꯦꯡꯗꯨꯅ ꯌꯨꯝꯒꯤ ꯃꯄꯥꯟꯗ ꯃꯇꯝ ꯂꯦꯟꯕꯅ ꯑꯦꯟꯖꯥꯏꯇꯤ ꯐꯍꯟꯕꯗ ꯃꯇꯦꯡ ꯄꯥꯡꯏ꯫ ꯃꯍꯧꯁꯥꯒꯤ ꯑꯣꯏꯕ ꯁꯛꯇꯝ ꯑꯃꯗꯤ ꯚꯤꯗꯤꯑꯣꯁꯤꯡ ꯌꯦꯡꯕꯗꯁꯨ ꯁ꯭ꯇ꯭ꯔꯦꯁ ꯐꯍꯟꯕ ꯌꯥꯏ꯫ ꯑꯍꯨꯝꯁꯨꯕꯗ, ꯁꯣꯁꯤꯌꯦꯜ ꯁꯄꯣꯔꯠ꯫ ꯄꯨꯛꯅꯤꯡꯒꯤ ꯋꯥ ꯈꯪꯕꯤꯕ ꯃꯔꯨꯞ ꯅꯠꯇ꯭ꯔꯒ ꯏꯃꯨꯡꯒꯤ ꯃꯤꯑꯣꯏꯁꯤꯡꯒ ꯋꯥꯔꯤ ꯁꯥꯅꯕꯅ ꯁ꯭ꯇ꯭ꯔꯦꯁ ꯑꯃꯁꯨꯡ ꯑꯦꯟꯖꯥꯏꯇꯤ ꯐꯍꯟꯕꯗ ꯃꯇꯦꯡ ꯄꯥꯡꯕ ꯉꯝꯃꯤ꯫ ꯃꯔꯤꯁꯨꯕꯗ, ꯅꯨꯡꯉꯥꯏꯕ ꯊꯕꯛꯁꯤꯡ ꯇꯧꯕ꯫ ꯏꯁꯥꯅ ꯄꯥꯝꯖꯕ ꯊꯕꯛ ꯃꯆꯥ ꯃꯁꯨꯁꯤꯡ ꯇꯧꯕꯅ ꯁ꯭ꯇ꯭ꯔꯦꯁ ꯐꯍꯟꯕꯗ ꯃꯇꯦꯡ ꯄꯥꯡꯏ꯫ ꯃꯤꯑꯣꯏ ꯈꯔꯗꯗꯤ ꯕꯦꯇꯥ ꯕ꯭ꯂꯣꯀꯔ ꯅꯠꯇ꯭ꯔꯒ ꯑꯦꯟꯇꯤ ꯗꯤꯄ꯭ꯔꯦꯁꯟꯀꯨꯝꯕꯒꯤ ꯍꯤꯗꯥꯛ ꯂꯥꯡꯊꯛꯁꯤꯡ ꯁꯤꯖꯤꯟꯅꯕꯗ ꯀꯥꯟꯅꯕ ꯐꯪꯕ ꯌꯥꯏ꯫ ꯑꯃꯦꯔꯤꯀꯟ ꯁꯥꯏꯀꯣꯂꯣꯖꯤꯀꯦꯜ ꯑꯦꯁꯣꯁꯤꯌꯦꯁꯟꯒꯤ ꯃꯇꯨꯡ ꯏꯟꯅ, ꯑꯦꯟꯖꯥꯏꯇꯤꯒꯤ ꯂꯥꯌꯦꯡꯕꯗ ꯍꯤꯗꯥꯛ ꯂꯥꯡꯊꯛꯁꯤꯡ ꯁꯤꯖꯤꯟꯅꯕꯗꯒꯤꯗꯤ ꯁꯥꯏꯀꯣꯊꯦꯔꯥꯄꯤ ꯇꯧꯕꯅ ꯀꯥꯟꯅꯕ ꯍꯦꯜꯂꯤ ꯍꯥꯏꯔꯤ꯫ ꯑꯗꯨꯕꯨ ꯃꯤꯑꯣꯏ ꯑꯃꯒ ꯑꯇꯣꯞꯄ ꯃꯤꯑꯣꯏ ꯑꯃꯒꯗꯤ ꯀꯥꯟꯅꯕ ꯐꯪꯕꯒꯤ ꯃꯑꯣꯡ ꯑꯁꯤ ꯈꯦꯠꯅꯕ ꯌꯥꯏ꯫ ꯀꯔꯤꯒꯨꯝꯕ ꯑꯦꯟꯖꯥꯏꯇꯤꯅ ꯃꯔꯝ ꯑꯣꯏꯔꯒ ꯑꯣꯏ ꯊꯪꯕ ꯈꯨꯠꯇ ꯆꯩꯅꯥꯈꯣꯜ ꯐꯥꯎꯔꯕꯗꯤ, ꯃꯁꯜ ꯔꯤꯂꯦꯛꯁ ꯇꯧꯍꯟꯅꯕ ꯁꯣꯔꯠ ꯇꯔꯝ ꯇ꯭ꯔꯤꯠꯃꯦꯟꯠꯁꯤꯡ ꯇꯧꯕꯗ ꯀꯥꯟꯅꯕ ꯐꯪꯕ ꯌꯥꯏ꯫ ꯈꯨꯗꯝ ꯑꯣꯏꯅ, ꯁ꯭ꯇ꯭ꯔꯦꯆ, ꯃꯁꯥꯖ, ꯏꯁꯤꯡ ꯑꯁꯥꯕꯅ ꯏꯔꯨꯖꯕ, ꯄ꯭ꯔꯣꯒ꯭ꯔꯦꯁꯤꯚ ꯃꯁꯜ ꯔꯤꯂꯦꯛꯁꯦꯁꯟ ꯑꯁꯤꯅꯆꯤꯡꯕꯁꯤꯡ ꯄꯟꯕ ꯌꯥꯏ꯫ ꯑꯅꯥꯕ ꯍꯧꯔꯛꯄ ꯃꯇꯝꯗ ꯉꯥꯏꯍꯥꯛꯀꯤ ꯑꯣꯏꯅ ꯆꯩꯅꯥꯈꯣꯜ ꯐꯍꯟꯅꯕ ꯑꯣꯚꯔ ꯗ ꯀꯥꯎꯟꯇꯔ ꯍꯤꯗꯥꯛꯁꯤꯡ ꯁꯤꯖꯤꯟꯅꯕ ꯌꯥꯏ꯫ ꯑꯗꯨꯕꯨ ꯃꯁꯤꯅꯗꯤ ꯆꯩꯅꯥ ꯐꯥꯎꯍꯜꯂꯛꯄꯒꯤ ꯃꯔꯝ ꯑꯣꯏꯔꯤꯕ ꯑꯦꯟꯖꯥꯏꯇꯤ ꯑꯗꯨꯕꯨ ꯐꯍꯟꯕꯗꯤ ꯉꯝꯂꯣꯏ꯫ ꯈꯨꯠ ꯅꯥꯍꯟꯕꯒꯤ ꯑꯇꯣꯞꯄ ꯃꯔꯝꯁꯤꯡꯗꯤ ꯊꯦꯔꯥꯄꯤ, ꯍꯤꯗꯥꯛ ꯂꯥꯡꯊꯛꯁꯤꯡ ꯅꯠꯇ꯭ꯔꯒ ꯔꯤꯂꯦꯛꯁꯦꯁꯟ ꯇꯦꯛꯅꯤꯛꯁꯤꯡ ꯑꯁꯤ ꯁꯤꯖꯤꯟꯅꯕꯗ ꯈꯨꯠꯀꯤ ꯑꯅꯥꯕ ꯑꯗꯨ ꯐꯍꯟꯕ ꯉꯝꯗ꯭ꯔꯕꯗꯤ, ꯑꯇꯣꯞꯄ ꯑꯅꯥꯕ ꯑꯃꯅ ꯃꯔꯝ ꯑꯣꯏꯔꯒ ꯆꯩꯅꯥꯈꯣꯜ ꯑꯗꯨ ꯊꯣꯛꯍꯟꯕ ꯑꯣꯏꯔꯝꯕ ꯌꯥꯏ꯫ ꯌꯨꯅꯥꯏꯇꯦꯗ ꯀꯤꯡꯗꯝꯁ ꯅꯦꯁꯅꯦꯜ ꯍꯦꯜꯊ ꯁꯔꯚꯤꯁꯀꯤ ꯃꯇꯨꯡ ꯏꯟꯅ, ꯈꯨꯠ ꯅꯥꯍꯟꯕꯒꯤ ꯑꯇꯣꯞꯄ ꯃꯔꯝꯁꯤꯡꯒꯤ ꯃꯅꯨꯡꯗ ꯑꯁꯣꯛ ꯑꯄꯟ, ꯇꯦꯟꯗꯣꯅꯥꯏꯇꯤꯁ, ꯐ꯭ꯔꯣꯖꯟ ꯁꯣꯜꯖꯔ, ꯑꯥꯔꯊ꯭ꯔꯥꯏꯇꯤꯁ, ꯑꯦꯟꯖꯤꯅꯥ ꯑꯁꯤꯅꯆꯤꯡꯕ ꯌꯥꯎꯔꯤ꯫ ꯁꯤꯡꯂꯤꯗ ꯅꯥꯕ ꯅꯠꯇ꯭ꯔꯒ ꯅꯪꯒꯜ ꯅꯠꯇ꯭ꯔꯒ ꯂꯦꯡꯕꯥꯟꯗ ꯑꯁꯣꯛ ꯑꯄꯟ ꯇꯧꯕꯗꯒꯤꯁꯨ ꯑꯣꯏ ꯊꯪꯕ ꯈꯨꯠꯇ ꯅꯥꯍꯟꯕ ꯌꯥꯏ꯫ ꯀꯔꯤꯒꯨꯝꯕ ꯐꯤꯚꯝ ꯈꯔꯗ ꯑꯣꯏ ꯊꯪꯕ ꯈꯨꯠꯇ ꯅꯥꯕ ꯑꯁꯤ ꯍꯥꯔꯠ ꯑꯦꯇꯦꯛꯀꯤ ꯂꯥꯏꯑꯣꯡ ꯑꯣꯏꯕꯁꯨ ꯌꯥꯎꯏ꯫ ꯍꯥꯔꯠ ꯑꯦꯇꯦꯛꯀꯤ ꯂꯥꯏꯑꯣꯡꯁꯤꯡꯗꯤ ꯑꯣꯏ ꯊꯪꯕ ꯈꯨꯠ, ꯊꯕꯥꯛ, ꯉꯛꯁꯝ ꯅꯠꯇ꯭ꯔꯒ ꯅꯪꯒꯜ ꯅꯥꯕ ꯑꯃꯗꯤ ꯅꯨꯡꯉꯥꯏꯇꯕ, ꯅꯤꯡꯁꯥ ꯆꯥꯅꯤꯡ ꯆꯃꯥꯡ ꯁꯝꯅꯗꯕ, ꯀꯣꯛ ꯉꯥꯎꯕ, ꯍꯨꯃꯥꯡ ꯑꯅꯞꯄꯤ ꯀꯥꯡꯕ, ꯑꯣꯅꯤꯡꯕ ꯅꯠꯇ꯭ꯔꯒ ꯑꯣꯕ ꯑꯁꯤꯅꯆꯤꯡꯕ ꯌꯥꯎꯔꯤ꯫ ꯍꯥꯔꯠ ꯑꯦꯇꯦꯛꯅ ꯃꯔꯝ ꯑꯣꯏꯔꯒ ꯈꯨꯠꯇ ꯅꯥꯕ ꯑꯣꯏꯔꯒꯗꯤ ꯑꯅꯥꯕ ꯑꯗꯨ ꯇꯞꯅ ꯇꯞꯅ ꯍꯦꯟꯖꯤꯜꯂꯛꯄ ꯌꯥꯏ, ꯅꯠꯇ꯭ꯔꯒ ꯈꯪꯍꯧꯗꯅ ꯅꯥꯔꯛꯄꯁꯨ ꯌꯥꯏ꯫ ꯅꯥꯔꯕꯁꯨ ꯑꯌꯥꯝꯕꯅ ꯃꯤꯅꯤꯠ ꯈꯔꯗꯪ ꯅꯥꯒꯜꯂꯤ ꯅꯠꯇ꯭ꯔꯒ ꯑꯃꯨꯛ ꯅꯥꯕ ꯑꯃꯨꯛ ꯐꯕ ꯇꯧꯒꯜꯂꯤ꯫ ꯑꯋꯥꯊꯕꯤ ꯆꯥꯔꯣꯏꯗꯕ ꯃꯤꯑꯣꯏꯁꯤꯡ꯫ ꯀꯔꯝꯕ ꯃꯤꯑꯣꯏꯅ ꯑꯋꯥꯊꯕꯤ ꯆꯥꯔꯣꯏꯗꯕꯒꯦ ꯑꯃꯗꯤ ꯆꯥꯔꯣꯏꯗꯕꯒꯤ ꯃꯔꯝꯅ ꯀꯔꯤꯅꯣ? ꯑꯋꯥꯊꯕꯤ ꯍꯥꯏꯕꯁꯤ ꯗꯥꯏꯇꯔꯤ ꯐꯥꯏꯕꯔ, ꯚꯤꯇꯥꯃꯤꯟꯁꯤꯡ ꯑꯃꯁꯨꯡ ꯃꯤꯅꯔꯦꯜꯁꯤꯡꯅꯆꯤꯡꯕꯅ ꯄꯤꯛ ꯊꯟꯅ ꯌꯥꯎꯔꯕ ꯃꯆꯤ ꯑꯣꯏꯕ ꯄꯣꯠꯂꯝꯁꯤꯡꯅ ꯈ꯭ꯋꯥꯏꯗꯒꯤ ꯍꯦꯟꯅ ꯌꯥꯎꯕ ꯎꯍꯩꯁꯤꯡꯒꯤ ꯃꯅꯨꯡꯗ ꯑꯃꯅꯤ꯫ ꯆꯥꯕꯗꯁꯨ ꯍꯥꯎꯕ, ꯃꯆꯨ ꯃꯃꯦꯟ ꯍꯦꯛ ꯌꯦꯡꯕꯗ ꯆꯥꯅꯤꯡꯕ ꯄꯣꯛꯍꯟꯕ ꯎꯍꯩ ꯑꯁꯤ ꯍꯧꯖꯤꯛꯀꯤ ꯃꯇꯝ ꯑꯁꯤꯗꯗꯤ ꯆꯍꯤ ꯆꯨꯞꯄ ꯑꯗꯨꯃꯛ ꯐꯪꯉꯤ ꯍꯥꯏꯕ ꯌꯥꯏ꯫ ꯃꯨꯜꯂꯒ ꯆꯥꯕꯕꯨ ꯑꯣꯏꯔꯦ ꯅꯠꯇ꯭ꯔꯒ ꯁꯪꯂꯤꯉꯩꯗ ꯁꯂꯥꯗꯇ ꯍꯥꯞꯂꯒ ꯆꯥꯕꯕꯨ ꯑꯣꯏꯔꯦ, ꯑꯋꯥꯊꯕꯤ ꯆꯥꯕꯅ ꯍꯛꯁꯦꯜꯒꯤ ꯑꯣꯏꯕ ꯀꯥꯟꯅꯕ ꯀꯌꯥꯃꯔꯨꯝ ꯄꯤ꯫ ꯑꯋꯥꯊꯕꯤ ꯑꯁꯤ ꯆꯥꯡ ꯅꯥꯏꯅ ꯑꯌꯨꯛꯇ ꯆꯥꯕ ꯅꯠꯇ꯭ꯔꯒ ꯃꯇꯝ ꯆꯥꯗꯅ ꯄꯣꯛꯂꯛꯄ ꯑꯔꯥꯝ ꯈꯧꯔꯥꯡꯕꯕꯨ ꯀꯣꯛꯍꯟꯅꯕꯒꯤꯗꯃꯛ ꯆꯥꯕꯅ ꯊꯃꯣꯏꯒꯤ ꯂꯥꯏꯅꯥ, ꯗꯥꯏꯕꯤꯇꯤꯁ ꯑꯃꯗꯤ ꯀꯦꯟꯁꯔꯒꯤ ꯔꯤꯁꯛ ꯍꯟꯊꯍꯟꯕ ꯉꯝꯃꯤ, ꯕ꯭ꯂꯗ ꯄ꯭ꯔꯦꯁꯔ ꯍꯟꯊꯍꯜꯂꯤ ꯑꯃꯗꯤ ꯍꯛꯆꯥꯡꯒꯤ ꯑꯔꯨꯝꯕ ꯆꯥꯡ ꯆꯥꯅ ꯊꯝꯕꯗ ꯃꯇꯦꯡ ꯄꯥꯡꯏ꯫ ꯑꯋꯥꯊꯕꯤ ꯑꯁꯤ ꯍꯛꯆꯥꯡꯗ ꯑꯗꯨꯛꯀꯤ ꯃꯇꯤꯛ ꯀꯥꯟꯅꯖꯔꯕꯁꯨ, ꯎꯍꯩ ꯑꯁꯤ ꯃꯤꯄꯨꯝ ꯈꯨꯗꯤꯡꯃꯛꯀꯤ ꯑꯣꯏꯅ ꯆꯥꯕꯗ ꯑꯐꯕ, ꯁꯥꯐꯕ ꯑꯣꯏꯗꯕꯗꯤ ꯌꯥꯏ꯫ ꯑꯀꯛꯅꯕ ꯑꯅꯥꯕꯁꯤꯡ ꯂꯥꯏꯆꯦꯟꯅꯔꯤꯕ ꯃꯤꯑꯣꯏꯁꯤꯡꯅ ꯃꯈꯣꯏꯒꯤ ꯃꯁꯥꯒꯤ ꯗꯥꯏꯠꯇ ꯑꯋꯥꯊꯕꯤ ꯌꯥꯎꯍꯟꯕ ꯇꯧꯔꯣꯏꯗꯕꯅꯤ꯫ ꯑꯋꯥꯊꯕꯤ ꯆꯥꯔꯣꯏꯗꯕꯒꯤ ꯃꯔꯝꯁꯤꯡ ꯑꯃꯗꯤ ꯀꯔꯤꯒꯤꯗꯃꯛ ꯃꯈꯣꯏꯅ ꯑꯋꯥꯊꯕꯤ ꯆꯥꯔꯣꯏꯗꯧꯔꯤꯕꯅꯣ ꯍꯥꯏꯕꯗꯨꯒꯤ ꯃꯔꯝꯗ ꯈꯪꯃꯤꯟꯅꯁꯤ꯫ ꯑꯍꯥꯟꯕꯗ, ꯃꯤꯔꯣꯟꯕꯤ ꯅꯨꯄꯤ꯫ ꯃꯤꯔꯣꯜꯂꯤꯕꯤ ꯅꯨꯄꯤ ꯑꯃꯒꯤ ꯍꯛꯁꯦꯜꯒꯤꯗꯃꯛ ꯑꯃꯗꯤ ꯃꯍꯥꯛꯀꯤ ꯄꯨꯛꯅꯨꯡꯗ ꯂꯩꯔꯤꯕ ꯑꯉꯥꯡ ꯑꯗꯨꯅ ꯆꯥꯎꯈꯠꯂꯛꯅꯕꯒꯤꯗꯃꯛ ꯍꯛꯆꯥꯡꯗ ꯀꯥꯟꯅꯕ ꯃꯆꯤ ꯑꯣꯏꯕ ꯄꯣꯠꯂꯝꯁꯤꯡ ꯆꯥꯕ ꯃꯔꯨ ꯑꯣꯏ꯫ ꯑꯗꯨꯕꯨ ꯑꯋꯥꯊꯕꯤ ꯑꯁꯤꯗꯤ ꯃꯤꯔꯣꯟꯕꯤ ꯅꯨꯄꯤꯁꯤꯡꯅ ꯆꯥꯒꯗꯕ ꯑꯐꯕ ꯆꯤꯟꯖꯥꯛꯁꯤꯡ ꯑꯗꯨꯒꯤ ꯃꯃꯤꯡꯁꯤꯡꯗꯨꯒꯤ ꯃꯔꯛꯇꯒꯤ ꯂꯧꯊꯣꯛꯈꯤꯒꯗꯕ ꯎꯍꯩ ꯑꯃꯅꯤ꯫ ꯑꯊꯨꯝꯕ ꯎꯍꯩ ꯑꯁꯤꯗ ꯂꯦꯇꯦꯛꯁ ꯌꯥꯎꯏ, ꯃꯁꯤꯅ ꯌꯨꯇꯦꯔꯥꯏꯟ ꯀꯟꯁꯇ꯭ꯔꯤꯛꯁꯟ ꯇꯧꯍꯟꯕ ꯌꯥꯏ꯫ ꯃꯁꯤꯅ ꯑꯥꯔꯂꯤ ꯂꯦꯕꯔ, ꯍꯥꯏꯕꯗꯤ ꯉꯟꯅ ꯅꯥꯎꯌꯦꯛꯄ ꯇꯧꯍꯜꯂꯛꯏ꯫ ꯃꯁꯤꯗ ꯄꯦꯄꯦꯟ ꯀꯧꯕ ꯑꯦꯟꯖꯥꯏꯝ ꯑꯃ ꯌꯥꯎꯏ꯫ ꯃꯁꯤꯕꯨ ꯍꯛꯆꯥꯡꯅ ꯄ꯭ꯔꯣꯁꯇꯥꯒ꯭ꯂꯥꯟꯗꯤꯟꯁꯤꯡ ꯑꯣꯏꯕꯣꯏ ꯅꯤꯡꯏ꯫ ꯄ꯭ꯔꯣꯁꯇꯥꯒ꯭ꯂꯥꯟꯗꯤꯟꯁꯤꯡ ꯑꯁꯤ ꯅꯥꯎꯌꯦꯛꯍꯟꯅꯕꯒꯤꯗꯃꯛ, ꯍꯥꯏꯕꯗꯤ ꯂꯦꯕꯔ ꯇꯧꯍꯟꯅꯕꯒꯤꯗꯃꯛ ꯑꯥꯔꯇꯤꯐꯤꯁꯤꯌꯦꯜ ꯑꯣꯏꯅ ꯁꯤꯖꯤꯟꯅꯕ ꯄꯣꯠꯂꯝ ꯑꯃꯅꯤ꯫ ꯃꯁꯤꯅ ꯄꯨꯛꯅꯨꯡꯒꯤ ꯑꯉꯥꯡ ꯑꯗꯨꯕꯨ ꯁꯄꯣꯔꯠ ꯇꯧꯔꯤꯕ ꯃꯦꯝꯕ꯭ꯔꯦꯟ ꯐꯥꯎꯕ ꯃꯄꯥꯡꯒꯜ ꯁꯣꯟꯊꯍꯟꯕ ꯌꯥꯏ꯫ ꯃꯁꯤ ꯃꯔꯨ ꯑꯣꯏꯅ ꯃꯨꯟꯐꯥꯠꯇ꯭ꯔꯤꯕ ꯑꯋꯥꯊꯕꯤ ꯆꯥꯕꯗ ꯑꯅꯝꯕ ꯊꯣꯛꯀꯜꯂꯤ꯫ ꯑꯅꯤꯁꯨꯕꯗ, ꯍꯥꯔꯠꯕꯤꯠ ꯆꯥꯡ ꯅꯥꯏꯗꯕ ꯃꯤꯑꯣꯏꯁꯤꯡ꯫ ꯑꯋꯥꯊꯕꯤ ꯆꯥꯕꯅ ꯍꯥꯔꯠꯀ ꯃꯔꯤ ꯂꯩꯅꯕ ꯑꯅꯥꯕꯁꯤꯡꯒꯤ ꯔꯤꯁꯛ ꯍꯟꯊꯍꯟꯕ ꯉꯝꯃꯤ꯫ ꯑꯗꯨꯕꯨ ꯍꯥꯟꯅ ꯍꯥꯔꯠꯕꯤꯠ ꯆꯥꯡ ꯅꯥꯏꯗꯕꯒꯤ ꯈꯨꯗꯣꯡꯆꯥꯗꯕ ꯃꯥꯌꯣꯛꯅꯗꯨꯅ ꯂꯩꯔꯤꯕ ꯃꯤꯑꯣꯏ ꯑꯣꯏꯔꯒꯗꯤ ꯁꯨꯛꯆꯥ ꯆꯥꯗꯕꯅ ꯍꯦꯟꯅ ꯐꯩ꯫ ꯁ꯭ꯇꯗꯤ ꯑꯃꯅ ꯍꯥꯏ ꯃꯗꯨꯗꯤ ꯑꯋꯥꯊꯕꯤꯗ ꯁꯥꯏꯅꯣꯖꯦꯅꯤꯛ ꯒ꯭ꯂꯥꯏꯀꯣꯁꯥꯏꯗ ꯌꯥꯝꯗꯕ ꯆꯥꯡꯗ ꯌꯥꯎꯏ꯫ ꯃꯁꯤ ꯃꯤꯑꯣꯏꯕꯒꯤ ꯗꯥꯏꯖꯦꯁꯇꯤꯚ ꯁꯤꯁꯇꯦꯝꯗ ꯍꯥꯏꯗ꯭ꯔꯣꯖꯦꯟ ꯁꯥꯏꯅꯥꯏꯗ ꯄꯨꯊꯣꯛꯄ ꯉꯝꯕ ꯑꯃꯥꯏꯅꯣ ꯑꯦꯁꯤꯗ ꯑꯃꯅꯤ꯫ ꯃꯁꯤꯗ ꯄꯨꯊꯣꯛꯂꯤꯕ ꯀꯝꯄꯥꯎꯟ ꯑꯁꯤꯒꯤ ꯆꯥꯡ ꯑꯗꯨꯒꯤ ꯍꯛꯁꯦꯜꯗ ꯈꯨꯗꯣꯡꯊꯤꯅꯤꯡꯉꯥꯏ ꯑꯣꯏꯕ ꯆꯥꯡ ꯌꯧꯗ꯭ꯔꯒꯁꯨ, ꯆꯥꯡ ꯍꯦꯟꯒꯠꯂꯛꯂꯒ ꯍꯥꯔꯠꯕꯤꯠ ꯆꯥꯡ ꯅꯥꯏꯗꯕꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗ ꯃꯗꯨꯒꯤ ꯁꯤꯝꯇꯝꯁꯤꯡ ꯑꯗꯨ ꯍꯦꯟꯅ ꯐꯤꯕꯝ ꯁꯣꯛꯆꯤꯜꯍꯜꯂꯛꯄ ꯌꯥꯏ꯫ ꯍꯥꯏꯄꯔꯄꯦꯔꯥꯊꯥꯏꯔꯣꯏꯗꯤꯖꯝꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗꯗꯤ ꯍꯥꯏꯔꯤꯕ ꯆꯞ ꯃꯥꯟꯅꯕ ꯑꯦꯐꯦꯛ ꯑꯁꯤ ꯊꯦꯡꯅꯕ ꯌꯥꯏ꯫ ꯑꯍꯨꯝꯁꯨꯕꯗ, ꯑꯦꯂꯔꯖꯤꯁꯤꯡ ꯂꯩꯕ ꯃꯤꯑꯣꯏꯁꯤꯡ꯫ ꯂꯦꯇꯦꯛꯁ ꯑꯦꯂꯔꯖꯤ ꯗꯥꯏꯒꯅꯣꯁ ꯇꯧꯕ ꯃꯤꯑꯣꯏꯁꯤꯡ ꯑꯋꯥꯊꯕꯤꯗꯁꯨ ꯑꯦꯂꯔꯖꯤ ꯑꯣꯏꯕ ꯌꯥꯏ꯫ ꯃꯁꯤꯒꯤ ꯃꯔꯝꯗꯤ ꯑꯋꯥꯊꯕꯤꯗ ꯀꯤꯇꯤꯅꯦꯁ ꯀꯧꯕ ꯑꯦꯟꯖꯥꯏꯝꯁꯤꯡ ꯌꯥꯎꯏ꯫ ꯑꯦꯟꯖꯥꯏꯝ ꯑꯁꯤꯅ ꯂꯦꯇꯦꯛꯁ ꯑꯃꯁꯨꯡ ꯑꯦꯟꯖꯥꯏꯝꯗꯨ ꯌꯥꯎꯕ ꯆꯤꯟꯖꯥꯛꯀꯤ ꯃꯔꯛꯇ ꯀ꯭ꯔꯣꯁ ꯔꯤꯑꯦꯛꯁꯟ ꯇꯧꯍꯟꯕ ꯉꯝꯃꯤ꯫ ꯃꯁꯤꯅ ꯍꯥꯛꯊꯤ ꯈꯟꯕ, ꯅꯤꯡꯁꯥ ꯍꯣꯟꯕ ꯋꯥꯕ, ꯂꯣꯛ ꯈꯨꯕ ꯑꯃꯗꯤ ꯃꯤꯠ ꯆꯣꯠ ꯆꯣꯠ ꯂꯥꯎꯕꯅꯆꯤꯡꯕ ꯇꯧꯍꯜꯂꯛꯏ꯫ ꯃꯤꯑꯣꯏ ꯈꯔꯗꯤ ꯑꯃꯨꯟꯕ ꯑꯋꯥꯊꯕꯤꯒꯤ ꯃꯅꯝ ꯐꯥꯎꯕ ꯍꯩꯅꯗꯕ ꯐꯥꯎꯕ ꯌꯥꯏ꯫ ꯃꯔꯤꯁꯨꯕꯗ, ꯀꯤꯗꯅꯤꯗ ꯅꯨꯡ ꯂꯩꯕ ꯃꯤꯑꯣꯏꯁꯤꯡ꯫ ꯑꯋꯥꯊꯕꯤꯗ ꯚꯤꯇꯥꯃꯤꯟ ꯁꯤꯒꯤ ꯆꯥꯡ ꯀꯥ ꯍꯦꯟꯕ ꯆꯥꯡꯗ ꯌꯥꯎꯏ꯫ ꯍꯥꯏꯔꯤꯕ ꯅ꯭ꯌꯨꯇ꯭ꯔꯤꯌꯦꯟꯠ ꯑꯁꯤ ꯑꯐꯕ ꯑꯦꯟꯇꯤꯑꯣꯛꯁꯤꯗꯦꯟꯠ ꯑꯃꯅꯤ꯫ ꯑꯗꯨꯕꯨ ꯍꯥꯟꯅ ꯀꯤꯗꯅꯤꯗ ꯅꯨꯡ ꯂꯩꯕꯒꯤ ꯈꯨꯗꯣꯡꯆꯥꯗꯕ ꯃꯥꯌꯣꯛꯅꯕ ꯂꯩꯔꯕ ꯃꯤꯑꯣꯏꯁꯤꯡꯅ ꯅ꯭ꯌꯨꯇ꯭ꯔꯤꯌꯦꯟꯠ ꯑꯁꯤ ꯍꯦꯟꯖꯤꯟꯅ ꯆꯥꯁꯤꯜꯂꯕꯗꯤ ꯈꯨꯗꯣꯡꯆꯥꯗꯕ ꯑꯗꯨ ꯍꯦꯟꯅ ꯐꯤꯕꯝ ꯁꯣꯛꯆꯤꯜꯍꯜꯂꯛꯄ ꯌꯥꯏ꯫ ꯚꯤꯇꯥꯃꯤꯟ ꯁꯤ ꯌꯥꯝꯅ ꯀꯥ ꯍꯦꯟꯃꯟꯅ ꯆꯥꯁꯤꯟꯃꯟꯕꯅ ꯀꯦꯜꯁꯤꯌꯝ ꯑꯣꯛꯖꯥꯂꯦꯠ ꯀꯤꯗꯅꯤ ꯁ꯭ꯇꯣꯟꯁꯤꯡ ꯐꯣꯔꯝ ꯇꯧꯍꯜꯂꯛꯄ ꯉꯝꯃꯤ꯫ ꯃꯁꯤꯅ ꯅꯨꯡ ꯑꯗꯨꯒꯤ ꯆꯥꯎꯕꯒꯤ ꯆꯥꯡ ꯍꯦꯟꯒꯠꯍꯟꯕ ꯐꯥꯎꯕ ꯉꯝꯃꯤ꯫ ꯑꯁꯨꯝ ꯇꯧꯕ ꯑꯁꯤꯅ ꯅꯨꯡ ꯑꯗꯨ ꯃꯄꯥꯟ ꯊꯣꯛꯄ ꯌꯥꯎꯈꯤꯅꯕ ꯍꯣꯠꯅꯕꯗ ꯋꯥꯅ ꯊꯣꯛꯍꯜꯂꯤ꯫ ꯃꯉꯥꯁꯨꯕꯗ, ꯍꯥꯏꯄꯣꯒ꯭ꯂꯥꯏꯁꯦꯃꯤꯌꯥ ꯂꯩꯕ ꯃꯤꯑꯣꯏꯁꯤꯡ꯫ ꯑꯋꯥꯊꯕꯤ ꯑꯁꯤ ꯗꯥꯏꯕꯤꯇꯤꯁ ꯂꯩꯕ ꯃꯤꯑꯣꯏꯁꯤꯡꯒꯤꯗꯃꯛ ꯌꯥꯝꯅ ꯆꯥꯟꯅꯕ ꯎꯍꯩꯅꯤ, ꯃꯔꯝꯗꯤ ꯏꯗ ꯌꯥꯎꯕ ꯆꯤꯅꯤꯒꯤ ꯆꯥꯡ ꯃꯦꯅꯦꯖ ꯇꯧꯕꯗ ꯃꯁꯤꯅ ꯃꯇꯦꯡ ꯄꯥꯡꯏ꯫ ꯑꯗꯨꯕꯨ ꯕ꯭ꯂꯗ ꯁꯨꯒꯔ ꯅꯦꯝꯕ ꯅꯠꯇ꯭ꯔꯒ ꯍꯥꯏꯄꯣꯒ꯭ꯂꯥꯏꯁꯦꯃꯤꯌꯥꯒꯤ ꯈꯨꯗꯣꯡꯆꯥꯗꯕ ꯍꯥꯟꯅ ꯃꯥꯌꯣꯛꯅꯗꯨꯅ ꯂꯩꯔꯤꯕ ꯃꯤꯑꯣꯏꯁꯤꯡꯒꯤ ꯑꯣꯏꯅꯗꯤ ꯑꯐꯕ ꯆꯤꯟꯖꯥꯛ ꯑꯃ ꯑꯣꯏꯗꯕ ꯌꯥꯏ꯫ ꯃꯁꯤꯒꯤ ꯃꯔꯝꯗꯤ ꯆꯥꯕꯗ ꯊꯨꯝꯕ ꯎꯍꯩ ꯑꯁꯤꯗ ꯑꯦꯟꯇꯤ ꯍꯥꯏꯄꯣꯒ꯭ꯂꯥꯏꯁꯦꯃꯤꯛ ꯅꯠꯇ꯭ꯔꯒ ꯒ꯭ꯂꯨꯀꯣꯁ ꯂꯣꯋꯔꯤꯡ ꯏꯐꯦꯛꯁꯤꯡ ꯌꯥꯎꯍꯟꯕꯅꯤ꯫ ꯃꯁꯤꯅ ꯍꯥꯏꯄꯣꯒ꯭ꯂꯥꯏꯁꯦꯃꯤꯌꯥꯒꯤ ꯈꯨꯗꯣꯡꯆꯥꯗꯕ ꯃꯥꯌꯣꯛꯅꯔꯤꯕ ꯃꯤꯑꯣꯏꯁꯤꯡꯗ ꯃꯈꯣꯏꯒꯤ ꯕ꯭ꯂꯗ ꯒ꯭ꯂꯨꯀꯣꯁ ꯂꯦꯚꯦꯜ ꯈꯨꯗꯣꯡ ꯊꯤꯅꯤꯡꯉꯥꯏ ꯑꯣꯏꯕ ꯆꯥꯡꯗ ꯂꯩꯍꯟꯈꯤꯕ ꯌꯥꯏ꯫ ꯃꯁꯤꯅ ꯋꯥꯈꯜ ꯆꯃꯝꯅꯕ, ꯍꯛꯆꯥꯡ ꯅꯤꯛꯄ ꯑꯃꯗꯤ ꯃꯤꯍꯨꯜ ꯆꯣꯡꯕꯒꯤ ꯈꯣꯡꯖꯦꯜ ꯌꯥꯡꯈꯠꯂꯛꯄꯒꯨꯝꯕ ꯈꯨꯗꯣꯡꯆꯥꯗꯕꯁꯤꯡ ꯊꯣꯛꯍꯜꯂꯤ꯫ ꯗꯤꯄ꯭ꯔꯦꯁꯟ ꯅꯥꯕ ꯃꯤꯑꯣꯏꯁꯤꯡꯅ ꯇꯧꯕ ꯑꯇꯟꯕ ꯂꯤꯆꯠꯅꯤ ꯍꯥꯏꯅ ꯂꯥꯟꯅ ꯈꯟꯅꯕ ꯌꯥꯕ ꯊꯧꯑꯣꯡꯁꯤꯡ꯫ ꯑꯇꯟꯕ ꯍꯥꯏꯕꯁꯤ ꯃꯤꯑꯣꯏ ꯀꯌꯥꯅ ꯄꯨꯛꯅꯤꯡ ꯊꯧꯒꯠꯅꯗꯕ ꯂꯤꯆꯠ ꯑꯃꯅꯤ꯫ ꯃꯁꯤꯕꯨ ꯐꯠꯇꯕ ꯄꯔꯁꯣꯅꯦꯂꯤꯇꯤ ꯑꯃꯅꯤ ꯍꯥꯏꯅ ꯂꯧꯅꯩ ꯑꯃꯗꯤ ꯑꯇꯣꯞꯄ ꯃꯤꯑꯣꯏꯁꯤꯡꯗ ꯂꯥꯟꯅ ꯎꯍꯟꯕ ꯌꯥꯏ꯫ ꯑꯗꯨꯃꯛꯅ, ꯑꯇꯟꯕ ꯍꯥꯏꯕꯁꯤꯒ ꯗꯤꯄ꯭ꯔꯦꯁ ꯑꯣꯏꯕ ꯍꯥꯏꯕꯁꯤꯒꯒꯤ ꯃꯔꯛꯇ ꯌꯥꯝꯅ ꯀꯨꯞꯄ ꯆꯩꯈꯩ ꯑꯃ ꯂꯩ꯫ ꯇꯣꯉꯥꯟ ꯇꯣꯉꯥꯟꯕ ꯐꯦꯛꯇꯔ ꯀꯌꯥꯅ ꯗꯤꯄ꯭ꯔꯦꯁꯟ ꯊꯣꯛꯍꯟꯖꯔꯒꯁꯨ, ꯗꯤꯄ꯭ꯔꯦꯁꯟ ꯍꯥꯏꯔꯤꯕ ꯑꯁꯤꯃꯛꯅꯁꯨ ꯃꯤꯑꯣꯏ ꯑꯃꯒꯤ ꯄꯨꯟꯁꯤ ꯃꯥꯡꯂꯣꯝꯗ ꯆꯪꯁꯤꯟꯕꯗ ꯑꯄꯟꯕ ꯑꯃꯗꯤ ꯑꯗꯨꯃꯛ ꯄꯤ꯫ ꯃꯁꯤꯅ ꯃꯤꯑꯣꯏ ꯑꯃꯒꯤ ꯍꯩꯅꯤꯡꯕ ꯃꯥꯡꯍꯟꯈꯤꯕ ꯌꯥꯏ, ꯃꯁꯥꯒꯤ ꯄꯨꯟꯁꯤꯗ ꯏꯟꯇꯔꯦꯁ ꯂꯩꯍꯜꯂꯛꯇꯕ ꯌꯥꯏ ꯑꯃꯗꯤ ꯃꯉꯣꯟꯗ ꯑꯇꯟꯕꯁꯨ ꯄꯣꯛꯍꯜꯂꯛꯄ ꯌꯥꯏ꯫ ꯄꯨꯝꯅꯃꯛ ꯑꯣꯏꯗꯨꯅꯁꯨ, ꯃꯤꯑꯣꯏ ꯑꯃꯒꯤ ꯑꯇꯟꯕ ꯂꯤꯆꯠ ꯑꯗꯨꯒꯤ ꯍꯧꯔꯛꯐꯝ ꯃꯌꯦꯛ ꯁꯦꯡꯅ ꯈꯪꯗꯣꯛꯄ ꯍꯥꯏꯕꯁꯤꯗꯤ ꯃꯇꯝ ꯄꯨꯝꯅꯃꯛꯇ ꯃꯊꯧ ꯇꯥꯏ꯫ ꯃꯤꯑꯣꯏ ꯑꯃꯕꯨ ꯑꯇꯟꯕ ꯑꯃ ꯑꯣꯏꯅ ꯎꯕꯗ ꯏꯔꯥꯏ ꯂꯥꯏꯅ ꯊꯣꯛꯄ, ꯑꯗꯨꯒ ꯑꯩꯈꯣꯏꯅ ꯃꯈꯣꯏꯒꯤ ꯋꯥꯔꯤꯕꯨ ꯈꯪꯕꯗꯗꯤ ꯂꯨꯅ ꯊꯣꯛꯏ꯫ ꯃꯁꯤꯅ ꯃꯔꯝ ꯑꯣꯏꯔꯒ ꯗꯤꯄ꯭ꯔꯦꯁꯟ ꯅꯥꯕ ꯃꯤꯑꯣꯏꯁꯤꯡꯕꯨ ꯑꯇꯟꯕ ꯑꯣꯏꯅ ꯎꯒꯟꯕ, ꯃꯈꯣꯏꯅ ꯇꯧꯒꯗꯕ ꯑꯃꯗꯤ ꯇꯧꯒꯟꯗꯕ ꯊꯧꯑꯣꯡ ꯈꯔ ꯂꯩ꯫ ꯊꯧꯑꯣꯡꯁꯤꯡ ꯑꯗꯨꯒꯤ ꯃꯇꯥꯡꯗ ꯈꯪꯃꯤꯟꯅꯁꯤ꯫ ꯑꯍꯥꯟꯕꯗ, ꯏꯅꯔꯖꯤ ꯋꯥꯠꯄ ꯑꯃꯗꯤ ꯈꯨꯟꯅꯥꯏꯒ ꯇꯣꯠꯅ ꯇꯤꯟꯅꯕ ꯄꯨꯟꯁꯤ ꯑꯣꯏꯗꯕ꯫ ꯑꯇꯟꯕ ꯃꯤꯑꯣꯏꯁꯤꯡ ꯏꯅꯔꯖꯤ ꯋꯥꯠꯂꯤ ꯑꯃꯗꯤ ꯑꯇꯣꯞꯄ ꯃꯤꯑꯣꯏꯁꯤꯡꯒ ꯀꯌꯥ ꯇꯣꯠꯅ ꯇꯤꯟꯅꯗꯦ꯫ ꯃꯈꯣꯏ ꯃꯁꯥꯒꯤ ꯅꯨꯡꯉꯥꯏꯖꯒꯗꯕ ꯐꯤꯕꯝ ꯑꯃ ꯊꯤꯖꯩ꯫ ꯃꯁꯥꯕꯨ ꯑꯥꯏꯁꯣꯂꯦꯠ ꯇꯧꯖꯩ ꯑꯃꯗꯤ ꯑꯇꯣꯞꯄ ꯃꯤꯑꯣꯏꯁꯤꯡꯒ ꯇꯣꯠꯅ ꯇꯤꯟꯅꯗꯨꯅ ꯑꯃꯗꯤ ꯂꯣꯏꯅꯗꯨꯅ ꯂꯩꯕꯗꯒꯤꯗꯤ ꯃꯊꯟꯇ ꯇꯣꯉꯥꯟꯅ ꯂꯩꯕꯅ ꯍꯦꯟꯅ ꯄꯥꯝꯖꯩ꯫ ꯏꯃꯨꯡꯒꯤ ꯃꯤꯑꯣꯏꯁꯤꯡꯅ ꯑꯃꯗꯤ ꯅꯛꯅꯕ ꯃꯤꯑꯣꯏꯁꯤꯡꯅꯗꯤ ꯃꯁꯤꯕꯨ ꯑꯇꯟꯕ ꯅꯠꯇ꯭ꯔꯒ ꯊꯧꯁꯥ ꯋꯥꯁꯥꯗꯕ ꯑꯣꯏꯅ ꯎꯕ ꯌꯥꯕ ꯐꯤꯕꯝ ꯑꯣꯏꯔꯒꯁꯨ, ꯃꯁꯥꯒꯤ ꯄꯨꯟꯁꯤꯕꯨ ꯍꯟꯊꯅ ꯑꯃꯗꯤ ꯃꯊꯟꯇ ꯂꯩꯅꯤꯡꯕꯒꯤ ꯑꯄꯥꯝꯕ ꯐꯥꯎꯕ ꯍꯥꯏꯕꯁꯤ ꯗꯤꯄ꯭ꯔꯦꯁꯟꯒꯤ ꯃꯌꯦꯛ ꯁꯦꯡꯂꯕ ꯁꯤꯝꯇꯝ ꯑꯃꯅꯤ꯫ ꯑꯗꯨꯅ ꯃꯤꯑꯣꯏ ꯑꯃꯕꯨ ꯑꯇꯟꯕꯅꯤ ꯍꯥꯏꯅ ꯍꯦꯛꯇ ꯂꯦꯞꯇ꯭ꯔꯤꯉꯩ ꯃꯃꯥꯡꯗ ꯃꯈꯣꯏꯒꯤ ꯑꯣꯏꯔꯤꯕ ꯂꯤꯆꯠ ꯑꯗꯨꯒꯤ ꯍꯧꯔꯛꯐꯝ ꯑꯗꯨ ꯈꯪꯗꯣꯛꯅꯕ ꯍꯣꯠꯅꯒꯗꯕꯅꯤ꯫ ꯑꯅꯤꯁꯨꯕꯗ, ꯀꯔꯤꯒꯨꯝꯕ ꯑꯃ ꯇꯧꯕꯗ ꯃꯔꯛꯇ ꯇꯣꯏꯅ ꯇꯣꯏꯅ ꯄꯣꯊꯥꯕ꯫ ꯗꯤꯄ꯭ꯔꯦꯁ ꯑꯣꯏꯕ ꯃꯤꯑꯣꯏꯁꯤꯡ ꯃꯇꯝ ꯁꯥꯡꯅ ꯄꯣꯊꯥꯕ ꯄꯥꯝꯃꯤ꯫ ꯃꯈꯣꯏ ꯑꯁꯤ ꯐꯃꯨꯡꯗꯒꯤ ꯍꯧꯒꯠꯅꯕ ꯍꯣꯠꯅꯕꯗ ꯌꯥꯝꯅ ꯑꯔꯨꯕ ꯑꯃ ꯑꯣꯏꯅ ꯊꯣꯛꯏ ꯑꯃꯗꯤ ꯊꯕꯛ ꯇꯧꯔꯤꯉꯩ ꯃꯔꯛꯇ ꯇꯣꯏꯅ ꯇꯣꯏꯅ ꯄꯣꯊꯥꯏ꯫ ꯄꯨꯛꯅꯤꯡ ꯋꯥꯈꯜꯗ ꯑꯁꯣꯏꯕ ꯀꯔꯤꯁꯨ ꯂꯩꯇꯕ ꯃꯤꯑꯣꯏꯁꯤꯡꯒ ꯃꯥꯟꯅꯗꯕ ꯃꯑꯣꯡꯗ ꯈꯨꯗꯣꯡꯆꯥꯗꯕ ꯃꯥꯌꯣꯛꯅꯔꯤꯕ ꯃꯤꯑꯣꯏꯁꯤꯡ ꯑꯁꯤꯗꯤ ꯃꯈꯣꯏꯒꯤ ꯄꯨꯟꯁꯤꯒꯤ ꯃꯥꯏꯀꯩ ꯈꯨꯗꯤꯡꯃꯛꯇ ꯃꯥꯌꯣꯛꯅꯔꯤꯕ ꯑꯦꯟꯖꯥꯏꯇꯤ ꯑꯃꯗꯤ ꯁ꯭ꯇ꯭ꯔꯦꯁ ꯑꯗꯨꯅ ꯃꯔꯝ ꯑꯣꯏꯔꯒ ꯍꯦꯟꯅ ꯆꯣꯛꯊꯕ ꯑꯃꯗꯤ ꯋꯥꯕ ꯐꯥꯎꯏ꯫ ꯃꯔꯝ ꯑꯗꯨꯅ ꯑꯩꯈꯣꯏꯅ ꯈꯪꯕ ꯃꯤꯑꯣꯏ ꯑꯃ ꯇꯣꯏꯅ ꯇꯣꯏꯅ ꯄꯣꯊꯥꯔꯕ ꯑꯃꯗꯤ ꯃꯁꯥꯒꯤ ꯀꯝꯐꯣꯔꯠ ꯖꯣꯟ ꯃꯅꯨꯡꯗ ꯂꯣꯠꯂꯒ ꯂꯩꯔꯕꯗꯤ ꯃꯈꯣꯏꯕꯨ ꯑꯩꯈꯣꯏꯅ ꯈꯨꯗꯛꯇ ꯍꯦꯛꯇꯃꯛ ꯑꯇꯟꯕꯅꯤ ꯍꯥꯏꯅ ꯂꯦꯞꯊꯣꯛꯄ ꯇꯧꯔꯣꯏꯗꯕꯅꯤ꯫ ꯑꯩꯈꯣꯏꯒꯤ ꯃꯤꯠꯅ ꯎꯕ ꯐꯪꯂꯤꯕ ꯑꯗꯨꯗꯒꯤ ꯑꯍꯦꯟꯕ ꯀꯌꯥ ꯑꯃ ꯂꯩꯔꯝꯕꯁꯨ ꯌꯥꯏ꯫ ꯑꯍꯨꯝꯁꯨꯕꯗ, ꯊꯕꯛ ꯊꯧꯔꯝꯁꯤꯡ ꯃꯄꯨꯡ ꯐꯥꯅ ꯂꯣꯏꯁꯤꯟꯗꯕ꯫ ꯊꯕꯛꯀꯤ ꯑꯦꯟꯚꯥꯏꯔꯟꯃꯦꯟꯠ ꯑꯃꯗ ꯑꯣꯕꯖꯦꯛꯇꯤꯚ ꯑꯃꯗꯤ ꯒꯣꯜ ꯌꯧꯕ ꯉꯝꯗꯕ ꯍꯥꯏꯕꯁꯤ ꯄ꯭ꯔꯣꯐꯦꯁꯅꯦꯜ ꯑꯣꯏꯗꯕ ꯑꯃꯗꯤ ꯃꯇꯤꯛ ꯆꯥꯗꯕ ꯑꯣꯏꯅ ꯂꯧꯅꯩ꯫ ꯃꯁꯤꯒ ꯆꯞ ꯃꯥꯟꯅꯅ ꯏꯃꯨꯡ ꯃꯅꯨꯡꯗ ꯑꯃꯗꯤ ꯃꯔꯨꯞ ꯃꯄꯥꯡꯁꯤꯡꯒꯤ ꯃꯔꯛꯇ ꯊꯕꯛ ꯏꯪꯈꯥꯡ ꯃꯄꯨꯡ ꯐꯥꯅ ꯂꯣꯏꯁꯤꯟꯗꯕ ꯑꯃꯗꯤ ꯊꯕꯛꯇ ꯊꯧꯁꯥꯗꯕꯒꯤ ꯃꯑꯣꯡ ꯂꯩꯕ ꯍꯥꯏꯕꯁꯤ ꯑꯇꯟꯕ ꯑꯣꯏꯅ ꯎꯕ ꯌꯥꯏ꯫ ꯑꯗꯨꯝ ꯑꯣꯏꯅꯃꯛ, ꯈꯪꯖꯤꯟꯒꯗꯕ ꯋꯥꯐꯝꯗꯤ ꯑꯗꯨ ꯀꯔꯤꯒꯨꯝꯕ ꯃꯇꯝꯗ ꯗꯤꯄ꯭ꯔꯦꯁꯟꯒꯤ ꯈꯨꯗꯝ ꯑꯃ ꯑꯣꯏꯕ ꯌꯥꯏ꯫ ꯁꯤꯚꯤꯌꯔ ꯗꯤꯄ꯭ꯔꯦꯁꯟꯅ ꯀꯔꯤꯒꯨꯝꯕ ꯃꯇꯝꯗ ꯃꯤꯑꯣꯏ ꯑꯃꯕꯨ ꯀꯔꯤꯒꯨꯝꯕ ꯊꯕꯛ ꯑꯃ ꯇꯧꯕꯒꯤ ꯅꯨꯡꯉꯥꯏꯕ ꯐꯥꯎꯍꯟꯗꯕ ꯑꯃꯗꯤ ꯊꯕꯛ ꯃꯈꯜ ꯈꯨꯗꯤꯡꯃꯛꯇ ꯍꯩꯅꯤꯡꯕ ꯄꯣꯛꯍꯟꯗꯕ ꯇꯧꯍꯜꯂꯤ꯫ ꯃꯁꯤꯅ ꯃꯤꯑꯣꯏ ꯑꯃꯗ ꯂꯩꯒꯗꯕ ꯊꯕꯛ ꯇꯧꯅꯤꯡꯕꯒꯤ ꯑꯃꯗꯤ ꯇꯧꯔꯤꯕ ꯊꯕꯛ ꯑꯗꯨ ꯃꯄꯨꯡ ꯐꯥꯅ ꯂꯣꯏꯁꯤꯟꯅꯤꯡꯕꯒꯤ ꯏꯍꯨꯜ ꯑꯗꯨ ꯃꯥꯡꯍꯟꯕ ꯌꯥꯏ ꯑꯃꯗꯤ ꯃꯈꯣꯏꯕꯨ ꯑꯇꯟꯕ ꯑꯣꯏꯅ ꯎꯍꯟꯕꯁꯨ ꯌꯥꯏ꯫ ꯃꯗꯨ ꯑꯣꯏꯗꯨꯅꯁꯨ ꯃꯈꯣꯏꯅ ꯊꯕꯛ ꯏꯪꯈꯥꯡꯁꯤꯡ ꯂꯣꯏꯁꯤꯟꯗꯕ ꯑꯗꯨ ꯅꯠꯇꯕꯤꯗ ꯃꯈꯣꯏꯒꯤ ꯄꯨꯛꯅꯤꯡ ꯋꯥꯈꯜꯒꯤ ꯐꯤꯕꯝ ꯑꯗꯨ ꯑꯦꯅꯥꯂꯥꯏꯁ ꯇꯧꯅꯕ ꯍꯣꯠꯅꯒꯗꯕꯅꯤ꯫ ꯃꯔꯤꯁꯨꯕꯗ, ꯍꯛꯆꯥꯡ ꯁꯣꯛꯅꯤꯡꯉꯥꯏ ꯑꯣꯏꯕ ꯆꯥꯕ ꯊꯛꯄꯒꯤ ꯍꯩꯅꯕꯤꯁꯤꯡ꯫ ꯀꯅꯥꯒꯨꯝꯕ ꯃꯤꯑꯣꯏ ꯑꯃ ꯆꯥꯗ꯭ꯔꯦ, ꯊꯣꯡꯕ ꯊꯥꯛꯄ ꯇꯧꯗ꯭ꯔꯦ ꯅꯠꯇ꯭ꯔꯒ ꯆꯥꯕꯒꯤ ꯄꯦꯇꯔꯟ ꯀꯥꯏꯔꯦ ꯍꯥꯏꯔꯒ ꯃꯤꯑꯣꯏ ꯑꯗꯨꯕꯨ ꯊꯕꯛ ꯁꯨꯅꯤꯡꯗꯕ ꯅꯠꯇ꯭ꯔꯒ ꯑꯇꯟꯕꯅꯤ ꯍꯥꯏꯕꯗꯤ ꯌꯥꯔꯣꯏ꯫ ꯃꯗꯨ ꯈꯪꯕ ꯉꯝꯒꯟꯗꯕ ꯗꯤꯄ꯭ꯔꯦꯁꯟꯒꯤ ꯈꯨꯗꯝ ꯑꯃ ꯑꯣꯏꯕ ꯌꯥꯏ꯫ ꯗꯤꯄ꯭ꯔꯦꯁꯟꯅ ꯃꯤꯑꯣꯏ ꯑꯃꯕꯨ ꯀꯥ ꯍꯦꯟꯃꯟꯅ ꯆꯥꯕ ꯅꯠꯇ꯭ꯔꯒ ꯌꯥꯝꯅ ꯇꯥꯊꯃꯟꯅ ꯆꯥꯕ ꯇꯧꯍꯟꯕ ꯌꯥꯏ꯫ ꯍꯦꯟꯖꯤꯟꯅ ꯆꯥꯕ ꯍꯥꯏꯕꯁꯤ ꯗꯤꯄ꯭ꯔꯦꯁꯟ ꯅꯥꯕ ꯃꯤꯑꯣꯏ ꯑꯃꯅ ꯃꯍꯥꯛꯀꯤ ꯐꯤꯕꯝ ꯑꯗꯨ ꯊꯦꯡꯅꯅꯕ ꯍꯣꯠꯅꯕꯒꯤ ꯄꯥꯝꯕꯩ ꯑꯃ ꯑꯣꯏꯔꯛꯄꯒꯨꯝ, ꯃꯗꯨꯗꯒꯤ ꯄꯨꯝꯑꯣꯟ ꯑꯣꯟꯕ, ꯍꯥꯏꯕꯗꯤ ꯁꯨꯛꯆꯥ ꯆꯥꯗꯕ ꯍꯥꯏꯕ ꯑꯁꯤꯁꯨ ꯃꯁꯥꯗ ꯂꯩꯔꯤꯕ ꯗꯤꯄ꯭ꯔꯦꯁꯟ ꯑꯗꯨꯅ ꯑꯔꯥꯝ ꯈꯧꯔꯥꯡꯕ ꯄꯣꯛꯄꯒꯤ ꯐꯤꯕꯝꯗ ꯑꯀꯥꯏꯕ ꯑꯣꯏꯍꯜꯂꯛꯄ ꯑꯃꯗꯤ ꯆꯥꯕ ꯍꯥꯏꯕꯁꯤ ꯃꯉꯣꯟꯗ ꯑꯔꯨꯕ ꯊꯕꯛ ꯑꯃ ꯑꯣꯏꯔꯛꯄꯒꯤ ꯐꯤꯕꯝ ꯂꯩꯔꯛꯄ ꯃꯇꯝꯗ ꯑꯣꯏꯔꯛꯄ ꯌꯥꯏ꯫ ꯃꯉꯥꯁꯨꯕꯗ, ꯃꯁꯥꯒꯤ ꯍꯥꯏꯖꯤꯟ ꯑꯃꯗꯤ ꯑꯦꯄꯤꯌꯔꯦꯟꯁꯇ ꯊꯧꯁꯥꯗꯕ꯫ ꯃꯁꯥꯕꯨ ꯁꯦꯟꯅꯖꯕ, ꯆꯦꯛꯁꯤꯟꯖꯕ ꯍꯥꯏꯕꯁꯤ ꯑꯩꯈꯣꯏꯒꯤ ꯅꯨꯡꯇꯤꯒꯤ ꯄꯨꯟꯁꯤꯗ ꯑꯗꯨꯛꯀꯤ ꯃꯇꯤꯛ ꯃꯔꯨ ꯑꯣꯏ꯫ ꯑꯗꯨꯃꯛꯅ ꯃꯤꯑꯣꯏ ꯈꯔꯗꯤ ꯃꯁꯥꯕꯨ ꯅꯨꯡꯁꯤꯖꯅ ꯑꯃꯗꯤ ꯆꯦꯛꯁꯤꯟꯖꯅ ꯌꯦꯡꯁꯤꯟꯖꯕ, ꯆꯦꯛꯁꯤꯟꯖꯕ ꯉꯝꯕ ꯄꯨꯛꯅꯤꯡ ꯋꯥꯈꯜꯒꯤ ꯐꯤꯕꯝ ꯑꯗꯨ ꯑꯣꯏꯗꯕ ꯌꯥꯎꯏ꯫ ꯃꯁꯥꯒꯤ ꯍꯥꯏꯖꯤꯟꯕꯨ ꯊꯧꯁꯥꯗꯕ ꯑꯃꯗꯤ ꯃꯁꯥꯒꯤ ꯑꯦꯄꯤꯌꯔꯦꯟꯁꯄꯨ ꯌꯦꯡꯁꯤꯟꯗꯕ ꯍꯥꯏꯕꯁꯤ ꯑꯇꯟꯕ ꯅꯠꯇ꯭ꯔꯒ ꯃꯑꯣꯟ ꯂꯦꯡꯅꯤꯡꯗꯕ ꯑꯣꯏꯅ ꯇꯣꯏꯅ ꯎꯕ ꯌꯥꯏ꯫ ꯃꯤꯑꯣꯏ ꯑꯃꯅ ꯃꯁꯥꯅ ꯃꯁꯥꯗ ꯄꯦꯟꯖꯕ ꯄꯣꯛꯇ꯭ꯔꯤꯕ ꯃꯈꯩꯗꯤ ꯃꯍꯥꯛ ꯃꯁꯥ ꯑꯗꯨ ꯑꯇꯣꯞꯄ ꯃꯤꯑꯣꯏꯁꯤꯡꯅ ꯀꯔꯝꯅ ꯎꯔꯤꯕꯒꯦ ꯍꯥꯏꯕꯗꯨꯒꯤ ꯃꯔꯝꯗ ꯀꯔꯤꯃꯠꯇ ꯊꯧꯁꯥꯔꯣꯏ꯫ ꯃꯉꯣꯟꯗ ꯐꯥꯎꯔꯤꯕ ꯋꯥꯈꯜꯁꯤꯡ ꯑꯗꯨ ꯈꯛꯇꯃꯛ ꯑꯗꯨꯝ ꯃꯁꯥ ꯃꯊꯟꯇ ꯈꯟꯖꯤꯟꯗꯨꯅ ꯂꯩꯒꯅꯤ꯫ ꯃꯤꯠ ꯐꯍꯟꯕ, ꯆꯈꯥꯎ ꯐꯍꯟꯕ, ꯕ꯭ꯂꯗ ꯄ꯭ꯔꯦꯁꯔ ꯍꯟꯊꯍꯟꯕ, ꯗꯥꯏꯕꯦꯇꯤꯛꯁꯅ ꯊꯣꯛꯍꯜꯂꯛꯄ ꯈꯨꯗꯣꯡꯆꯥꯗꯕꯁꯤꯡ ꯈꯔ ꯃꯈꯩ ꯍꯟꯊꯍꯟꯕ, ꯎꯟꯁꯥ ꯐꯖꯍꯟꯕ ꯑꯃꯁꯨꯡ ꯌꯨꯔꯤꯅꯔꯤ ꯇ꯭ꯔꯦꯛ ꯏꯟꯐꯦꯛꯁꯟꯒꯤ ꯑꯋꯥꯕ ꯀꯣꯛꯍꯟꯕ ꯑꯁꯤꯅꯆꯤꯡꯕꯅꯤ꯫ ꯈꯥꯃꯦꯟ ꯑꯁꯤꯟꯕ ꯊꯣꯡꯂꯒ ꯆꯥꯕꯅ ꯃꯤꯑꯣꯏꯕꯒꯤ ꯍꯛꯆꯥꯡꯗ ꯄꯤꯔꯤꯕ ꯀꯥꯟꯅꯕꯁꯤꯡ꯫ ꯃꯅꯥ ꯃꯁꯤꯡ ꯑꯌꯥꯝꯕ ꯃꯩꯊꯛꯇ ꯊꯥꯡꯒꯠꯇꯨꯅ ꯊꯣꯡꯕꯗ ꯚꯤꯇꯥꯃꯤꯟ ꯑꯃꯗꯤ ꯃꯤꯅꯔꯦꯜꯒꯤ ꯆꯥꯡ ꯈꯔ ꯃꯥꯡꯈꯤ꯫ ꯃꯔꯝ ꯑꯗꯨꯅ ꯑꯊꯣꯡꯕꯕꯨꯗꯤ ꯑꯍꯤꯡꯕ ꯆꯥꯕꯅ ꯍꯛꯆꯥꯡꯗ ꯀꯥꯟꯅꯕ ꯍꯦꯜꯂꯤ꯫ ꯑꯗꯨꯕꯨ ꯈꯥꯃꯦꯟ ꯑꯁꯤꯟꯕꯗꯤ ꯊꯣꯡꯂꯒ ꯆꯥꯕꯅ ꯀꯥꯟꯅꯕ ꯍꯦꯜꯂꯤ꯫ ꯈꯥꯃꯦꯟ ꯑꯁꯤꯟꯕꯗ ꯌꯥꯎꯕ ꯂꯥꯏꯀꯣꯄꯤꯟꯅ ꯊꯃꯣꯏꯒꯤ ꯂꯥꯏꯅꯥ ꯑꯃꯁꯨꯡ ꯀꯦꯟꯁꯔ ꯃꯈꯜ ꯈꯔ, ꯃꯔꯨꯑꯣꯏꯅ ꯄ꯭ꯔꯣꯁꯇꯦꯠ ꯀꯦꯟꯁꯔ ꯉꯥꯛꯊꯣꯛꯄ ꯉꯝꯃꯤ꯫ ꯑꯇꯩ ꯑꯇꯣꯞꯄ ꯃꯅꯥ ꯃꯁꯤꯡꯁꯤꯡꯒ ꯃꯥꯟꯅꯗꯕ ꯃꯑꯣꯡꯗ ꯈꯥꯃꯦꯟ ꯑꯁꯤꯟꯕꯗꯤ ꯊꯣꯡꯕ ꯃꯇꯝꯗ ꯂꯥꯏꯀꯣꯄꯤꯟ ꯌꯥꯎꯕꯒꯤ ꯆꯥꯡ ꯍꯦꯟꯒꯠꯂꯛꯏ꯫ ꯍꯥꯔꯕꯥꯔꯗ ꯃꯦꯗꯤꯀꯦꯜ ꯁ꯭ꯀꯨꯜꯒꯤ ꯔꯤꯄꯣꯔꯠ ꯃꯇꯨꯡ ꯏꯟꯅ, ꯈꯥꯃꯦꯟ ꯑꯁꯤꯟꯕ ꯃꯆꯦꯠ ꯑꯃꯈꯛꯇꯗ ꯂꯥꯏꯀꯣꯄꯤꯟ ꯃꯥꯏꯀ꯭ꯔꯣꯒ꯭ꯔꯥꯝ 515 ꯌꯥꯎꯏ꯫ ꯊꯣꯡꯂꯕ ꯃꯇꯨꯡꯗꯅ ꯃꯥꯏꯀ꯭ꯔꯣꯒ꯭ꯔꯥꯝ 13,800 ꯂꯣꯝ ꯌꯥꯎꯏ꯫ ꯃꯔꯝ ꯑꯗꯨꯅ ꯈꯥꯃꯦꯟ ꯑꯁꯤꯟꯕ ꯍꯤꯡꯅ ꯆꯥꯕꯒꯤ ꯃꯍꯨꯠꯇ ꯇꯣꯃꯦꯇꯣ ꯁꯣꯁ, ꯇꯣꯃꯦꯇꯣ ꯄꯦꯁ, ꯁꯨꯞ ꯅꯠꯇ꯭ꯔꯒ ꯑꯊꯣꯡꯕ ꯑꯣꯏꯅ ꯆꯥꯒꯗꯕꯅꯤ꯫ ꯈꯥꯃꯦꯟ ꯑꯁꯤꯟꯕ ꯆꯥꯕꯅ ꯍꯛꯆꯥꯡꯗ ꯄꯤꯔꯤꯕ ꯀꯥꯟꯅꯕꯁꯤꯡꯗꯤ ꯃꯤꯠ ꯐꯍꯟꯕ, ꯆꯈꯥꯎ ꯐꯍꯟꯕ, ꯕ꯭ꯂꯗ ꯄ꯭ꯔꯦꯁꯔ ꯍꯟꯊꯍꯟꯕ, ꯗꯥꯏꯕꯦꯇꯤꯛꯁꯅ ꯊꯣꯛꯍꯜꯂꯛꯄ ꯈꯨꯗꯣꯡꯆꯥꯗꯕꯁꯤꯡ ꯈꯔ ꯃꯈꯩ ꯍꯟꯊꯍꯟꯕ, ꯎꯟꯁꯥ ꯐꯖꯍꯟꯕ ꯑꯃꯁꯨꯡ ꯌꯨꯔꯤꯅꯔꯤ ꯇ꯭ꯔꯦꯛ ꯏꯟꯐꯦꯛꯁꯟꯒꯤ ꯑꯋꯥꯕ ꯀꯣꯛꯍꯟꯕ ꯑꯁꯤꯅꯆꯤꯡꯕꯅꯤ꯫ ꯃꯁꯤꯒꯤꯁꯨ ꯃꯊꯛꯇ ꯆꯥꯕ ꯇꯨꯝꯍꯜꯂꯤ, ꯏꯒꯤ ꯏꯆꯦꯜ ꯐꯒꯠꯍꯜꯂꯤ, ꯀꯣꯂꯦꯁꯇ꯭ꯔꯣꯜꯒꯤ ꯆꯥꯡ ꯍꯟꯊꯍꯜꯂꯤ, ꯀꯤꯗꯅꯤ ꯐꯍꯜꯂꯤ, ꯍꯛꯆꯥꯡ ꯃꯅꯨꯡꯒꯤ ꯑꯃꯣꯠꯄ ꯁꯦꯡꯗꯣꯛꯏ ꯑꯃꯁꯨꯡ ꯏꯟꯐ꯭ꯂꯦꯃꯦꯁꯟꯒꯤ ꯆꯥꯡ ꯍꯟꯊꯍꯜꯂꯤ꯫ ꯈꯥꯃꯦꯟ ꯑꯁꯤꯟꯕꯗ ꯃꯈꯜ ꯀꯌꯥꯒꯤ ꯀꯦꯟꯁꯔ ꯉꯥꯛꯊꯣꯛꯄ ꯉꯝꯕ ꯑꯦꯟꯇꯤꯑꯣꯛꯁꯤꯗꯦꯟꯠ ꯃꯔꯥꯡ ꯀꯥꯏꯅ ꯌꯥꯎꯕꯒ ꯂꯣꯏꯅꯅ ꯊꯃꯣꯏꯒꯤ ꯂꯥꯏꯅꯥꯁꯤꯡ ꯉꯥꯛꯊꯣꯛꯄ ꯉꯝꯕ ꯚꯤꯇꯥꯃꯤꯟ ꯑꯃꯗꯤ ꯃꯤꯅꯔꯦꯜꯁꯤꯡꯁꯨ ꯌꯥꯎꯏ꯫ ꯃꯦꯛꯁꯤꯀꯣꯗ ꯏꯍꯥꯟ ꯍꯥꯟꯅ ꯊꯦꯡꯅꯔꯛꯈꯤꯕꯅꯤ ꯍꯥꯏꯅ ꯊꯥꯖꯅꯔꯤꯕ ꯈꯥꯃꯦꯟ ꯑꯁꯤꯟꯕꯕꯨ ꯎꯍꯩ ꯑꯣꯏꯅꯁꯨ ꯂꯧꯅꯔꯤ꯫ Vitamin A, vitamin B, vitamin C, vitamin K, folate, thiamine, potassium, manganese, magnesium, phosphorus, copper, dietary fibre, protein ꯑꯃꯗꯤ ꯂꯥꯏꯀꯣꯄꯤꯟ ꯃꯔꯥꯡ ꯀꯥꯏꯅ ꯌꯥꯎꯕ ꯈꯥꯃꯦꯟ ꯑꯁꯤꯟꯕꯅ ꯍꯛꯆꯥꯡꯗ ꯄꯤꯔꯤꯕ ꯀꯥꯟꯅꯕ ꯄꯨꯝꯅꯃꯛ ꯉꯜꯂꯤꯉꯩ ꯃꯇꯝꯗꯒꯤ ꯈꯪꯅꯗꯨꯅ ꯂꯥꯛꯂꯕꯅꯤ꯫ ꯍꯥꯔꯕꯔꯗ ꯁ꯭ꯀꯨꯜ ꯑꯣꯐ ꯄꯕ꯭ꯂꯤꯛ ꯍꯦꯜꯊꯅ ꯐꯣꯡꯂꯛꯈꯤꯕ ꯁ꯭ꯇꯗꯤ ꯔꯤꯄꯣꯔꯠ ꯑꯃꯅ ꯍꯥꯏꯈꯤ ꯃꯗꯨꯗꯤ ꯈꯥꯃꯦꯟ ꯑꯁꯤꯟꯕꯗ ꯌꯥꯎꯕ ꯂꯥꯏꯀꯣꯄꯤꯟꯅ ꯀꯦꯟꯁꯔ ꯑꯣꯏꯍꯜꯂꯛꯄ ꯌꯥꯕ ꯐ꯭ꯔꯤ ꯔꯦꯗꯤꯀꯦꯜꯁꯤꯡ ꯃꯥꯌꯣꯛꯅꯗꯨꯅ prostate cancer, cervical cancer, stomach cancer, rectum cancer, pharynx cancer, oesophageal cancer, breast cancer ꯑꯃꯁꯨꯡ ꯃꯥꯎꯊ ꯀꯦꯟꯁꯔ ꯉꯥꯛꯊꯣꯛꯄ ꯉꯝꯃꯤ꯫ ꯂꯥꯏꯀꯣꯄꯤꯟꯅ ꯁꯤꯔꯝ ꯂꯤꯄꯤꯗ ꯑꯣꯛꯁꯤꯗꯦꯁꯟ ꯊꯣꯛꯍꯟꯗꯕ ꯃꯔꯝꯅ ꯀꯥꯔꯗꯤꯑꯣꯚꯥꯁꯀꯨꯂꯔ ꯗꯤꯖꯤꯖꯁꯤꯡ ꯉꯥꯛꯊꯣꯛꯄ ꯉꯝꯃꯤ꯫ ꯆꯥꯡ ꯅꯥꯏꯅ ꯈꯥꯃꯦꯟ ꯑꯁꯤꯟꯕ ꯆꯥꯔꯕꯗꯤ ꯏꯗ ꯌꯥꯎꯕ LDL cholesterol ꯑꯃꯁꯨꯡ ꯇ꯭ꯔꯥꯏꯒ꯭ꯂꯤꯁꯔꯥꯏꯗꯀꯤ ꯆꯥꯡ ꯍꯟꯊꯍꯜꯂꯤ꯫ ꯍꯥꯏꯔꯤꯕ ꯂꯤꯄꯤꯗꯁꯤꯡ ꯑꯁꯤ ꯆꯥꯡ ꯋꯥꯡꯅ ꯌꯥꯎꯔꯕꯗꯤ ꯊꯃꯣꯏꯒꯤ ꯂꯥꯏꯅꯥ ꯑꯣꯏꯍꯜꯂꯛꯄꯒ ꯂꯣꯏꯅꯅ ꯏ ꯎꯇꯣꯡꯗ ꯐꯦꯠ ꯑꯣꯏꯁꯤꯜꯂꯛꯅꯕꯒꯤ ꯃꯔꯝ ꯑꯣꯏꯍꯜꯂꯛꯏ꯫ ꯃꯩꯈꯨ ꯁꯤꯖꯤꯟꯅꯕ ꯃꯤꯑꯣꯏꯁꯤꯡꯅ ꯈꯥꯃꯦꯟ ꯑꯁꯤꯟꯕ ꯆꯥꯡ ꯅꯥꯏꯅ ꯆꯥꯕ ꯃꯇꯝꯗ ꯂꯪꯁ ꯀꯦꯟꯁꯔꯗꯒꯤ ꯈꯔ ꯃꯈꯩ ꯉꯥꯛꯊꯣꯛꯄ ꯉꯝꯃꯤ꯫ ꯐ꯭ꯔꯤ ꯔꯦꯗꯤꯀꯦꯜꯅ ꯃꯔꯝ ꯑꯣꯏꯔꯗꯨꯅ ꯃꯤꯑꯣꯏꯕꯒꯤ ꯃꯤꯠ ꯎꯕ ꯉꯝꯕꯒꯤ ꯃꯇꯤꯛ ꯃꯌꯥꯏ ꯇꯞꯅ ꯇꯞꯅ ꯍꯟꯊꯔꯛꯏ꯫ ꯑꯗꯨꯕꯨ ꯈꯥꯃꯦꯟ ꯑꯁꯤꯟꯕꯗ ꯌꯥꯎꯕ ꯚꯤꯇꯥꯃꯤꯟ Aꯅ ꯐ꯭ꯔꯤ ꯔꯦꯗꯤꯀꯦꯜꯁꯤꯡ ꯃꯥꯌꯣꯛꯅꯗꯨꯅ ꯃꯤꯠꯀꯤ ꯐꯤꯕꯝ ꯐꯅ ꯊꯝꯕꯒ ꯂꯣꯏꯅꯅ ꯅꯨꯃꯤꯗꯥꯡꯗ ꯃꯤꯠ ꯎꯗꯕ, ꯍꯥꯏꯕꯗꯤ ꯅꯥꯏꯠ ꯕ꯭ꯂꯥꯏꯟꯗꯅꯦꯁ ꯑꯃꯗꯤ ꯃꯦꯀ꯭ꯌꯨꯂꯔ ꯗꯤꯖꯦꯅꯦꯔꯦꯁꯟ ꯉꯥꯛꯊꯣꯛꯄ ꯉꯝꯃꯤ꯫ ꯈꯥꯃꯦꯟ ꯑꯁꯤꯟꯕꯅ ꯈꯣꯡ ꯍꯥꯝꯕ ꯆꯥꯡ ꯅꯥꯏꯍꯟꯗꯨꯅ ꯗꯥꯏꯖꯦꯁꯇꯤꯚ ꯁꯤꯁꯇꯦꯝ ꯐꯍꯜꯂꯤ꯫ ꯍꯛꯆꯥꯡ ꯃꯅꯨꯡꯗꯒꯤ ꯑꯃꯣꯠꯄ ꯄꯨꯝꯅꯃꯛ ꯁꯦꯡꯅ ꯂꯧꯊꯣꯛꯈꯤꯕ ꯃꯔꯝꯅ ꯖꯣꯟꯇꯤꯁ ꯇꯧꯍꯟꯗꯦ꯫ ꯐꯥꯏꯕꯔ ꯃꯔꯥꯡ ꯀꯥꯏꯅ ꯌꯥꯎꯕ ꯆꯤꯟꯖꯥꯛ ꯑꯁꯤ ꯆꯥꯕ ꯃꯇꯝꯗ ꯈꯣꯡ ꯍꯥꯝꯕ ꯆꯥꯡ ꯅꯥꯏꯍꯟꯗꯨꯅ ꯗꯥꯏꯖꯦꯁꯇꯤꯚ ꯁꯤꯁꯇꯦꯝ ꯐꯍꯟꯕ ꯃꯔꯝꯅ ꯀꯣꯂꯦꯁꯇ꯭ꯔꯣꯜ ꯀꯦꯟꯁꯔ ꯇꯧꯍꯟꯗꯦ꯫ ꯅꯨꯃꯤꯠ ꯈꯨꯗꯤꯡꯒꯤ ꯈꯥꯃꯦꯟ ꯑꯁꯤꯟꯕ ꯆꯥꯔꯕꯗꯤ ꯕ꯭ꯂꯗ ꯄ꯭ꯔꯦꯁꯔ ꯋꯥꯡꯍꯟꯗꯦ꯫ ꯃꯁꯤꯒꯤ ꯃꯔꯨ ꯑꯣꯏꯕ ꯃꯔꯝꯗꯤ ꯄꯣꯇꯥꯁꯤꯌꯝ ꯃꯔꯥꯡ ꯀꯥꯏꯅ ꯌꯥꯎꯕꯅꯅꯤ꯫ ꯄꯣꯇꯥꯁꯤꯌꯝꯅ ꯏꯒꯤ ꯏꯆꯦꯜ ꯐꯒꯠꯍꯟꯗꯨꯅ ꯍꯥꯔꯠꯇ ꯑꯀꯥꯏꯕ ꯊꯣꯛꯍꯟꯗꯕ ꯃꯔꯝꯅ ꯕ꯭ꯂꯗ ꯄ꯭ꯔꯦꯁꯔ ꯋꯥꯡꯍꯟꯗꯕꯅꯤ꯫ ꯖꯔꯅꯦꯜ ꯑꯣꯐ ꯑꯃꯦꯔꯤꯀꯥꯟ ꯃꯦꯗꯤꯀꯦꯜ ꯑꯦꯁꯣꯁꯤꯌꯦꯁꯟꯗ ꯐꯣꯡꯈꯤꯕ ꯁ꯭ꯇꯗꯤ ꯔꯤꯄꯣꯔꯠ ꯑꯃꯅ ꯍꯥꯏꯈꯤ ꯃꯗꯨꯗꯤ ꯇꯥꯏꯞ 2 ꯗꯥꯏꯕꯦꯇꯤꯁꯅ ꯅꯥꯔꯕ ꯃꯤꯑꯣꯏꯁꯤꯡꯅ ꯅꯨꯃꯤꯠ ꯈꯨꯗꯤꯡꯒꯤ ꯈꯥꯃꯦꯟ ꯑꯁꯤꯟꯕ ꯆꯥꯔꯕꯗꯤ ꯂꯥꯏꯅꯥ ꯑꯁꯤꯅ ꯊꯣꯛꯍꯜꯂꯛꯄ ꯑꯣꯛꯁꯤꯗꯦꯇꯤꯚ ꯁ꯭ꯇ꯭ꯔꯦꯁꯀꯤ ꯆꯥꯡ ꯍꯟꯊꯍꯜꯂꯤ꯫ ꯌꯥ, ꯁꯔꯨ, ꯁꯝ ꯑꯃꯗꯤ ꯎꯟꯁꯥꯒꯤ ꯐꯤꯕꯝ ꯐꯅ ꯊꯝꯕꯗ ꯃꯇꯦꯡ ꯄꯥꯡꯂꯤꯕ ꯈꯥꯃꯦꯟ ꯑꯁꯤꯟꯕꯅ ꯅꯨꯃꯤꯠꯀꯤ ꯃꯉꯥꯜ ꯌꯥꯎꯕ ꯑꯜꯇ꯭ꯔꯥꯚꯥꯏꯑꯣꯂꯦꯠ ꯔꯦꯗꯤꯌꯦꯁꯟꯒꯤ ꯈꯨꯗꯣꯡꯊꯤꯕꯁꯤꯡ ꯉꯥꯛꯊꯣꯛꯄ ꯉꯝꯃꯤ꯫ ꯃꯔꯝ ꯑꯗꯨꯅ ꯇꯣꯉꯥꯟ ꯇꯣꯉꯥꯟꯕ ꯑꯦꯟꯇꯤ ꯑꯦꯖꯤꯡ ꯄ꯭ꯔꯗꯛ ꯁꯦꯝꯕꯗ ꯈꯥꯃꯦꯟ ꯑꯁꯤꯟꯕꯕꯨ ꯃꯔꯨ ꯑꯣꯏꯕ ꯃꯆꯜ ꯑꯃ ꯑꯣꯏꯅ ꯁꯤꯖꯤꯟꯅꯔꯤ꯫ ꯆꯥꯡ ꯅꯥꯏꯅ ꯈꯥꯃꯦꯟ ꯑꯁꯤꯟꯕ ꯆꯥꯔꯕꯗꯤ ꯏꯁꯤꯡ ꯌꯥꯐꯝ ꯍꯧꯍꯟꯗꯦ ꯑꯃꯁꯨꯡ ꯕ꯭ꯂꯗ ꯀꯦꯟꯁꯔ ꯉꯥꯛꯊꯣꯛꯄꯗ ꯃꯇꯦꯡ ꯄꯥꯡꯏ꯫ ꯃꯁꯤꯒꯤ ꯃꯔꯨ ꯑꯣꯏꯕ ꯃꯔꯝꯗꯤ ꯈꯥꯃꯦꯟ ꯑꯁꯤꯟꯕꯗ ꯏꯁꯤꯡꯒꯤ ꯁꯔꯨꯛ ꯌꯥꯝꯅ ꯌꯥꯎꯕꯅꯅꯤ꯫ ꯏꯁꯤꯡꯒꯤ ꯆꯥꯡ ꯋꯥꯡꯅ ꯌꯥꯎꯔꯕꯅꯤꯅ ꯃꯄꯥꯟ ꯊꯣꯛꯄꯒꯤ ꯆꯥꯡ ꯅꯥꯏꯍꯜꯂꯤ꯫ ꯃꯇꯧ ꯑꯁꯨꯝꯅ ꯍꯛꯆꯥꯡ ꯃꯅꯨꯡꯗꯒꯤ ꯑꯃꯣꯠꯄ, ꯑꯍꯦꯟꯕ ꯌꯨꯔꯤꯛ ꯑꯦꯁꯤꯗ, ꯊꯨꯝ, ꯐꯦꯠ ꯑꯃꯗꯤ ꯏꯁꯤꯡꯒꯤ ꯁꯔꯨꯛ ꯂꯧꯊꯣꯛꯈꯤ꯫ ꯃꯔꯝ ꯑꯗꯨꯅ ꯒꯣꯜ ꯕ꯭ꯂꯦꯗꯔꯗꯁꯨ ꯅꯨꯡ ꯂꯩꯍꯟꯗꯦ꯫ ꯀꯥꯟꯅꯕ ꯍꯦꯟꯅ ꯐꯪꯅꯕꯒꯤꯗꯃꯛ ꯈꯥꯃꯦꯟ ꯑꯁꯤꯟꯕ ꯆꯥꯕ ꯃꯇꯝꯗ ꯍꯤꯡꯅ ꯆꯥꯕꯒꯤ ꯃꯍꯨꯠꯇ ꯊꯣꯡꯂꯒ ꯆꯥꯒꯗꯕꯅꯤ ꯍꯥꯏꯅ ꯍꯥꯔꯕꯔꯗ ꯃꯦꯗꯤꯀꯦꯜ ꯁ꯭ꯀꯨꯜꯒꯤ ꯔꯤꯄꯣꯔꯠ ꯑꯃꯅ ꯐꯣꯡꯗꯣꯛꯈꯤ꯫ ꯍꯛꯆꯥꯡ ꯈꯔ ꯆꯣꯛꯊꯕ ꯍꯥꯏꯕꯁꯤ ꯁꯣꯏꯗ꯭ꯔꯕꯅꯤ꯫ ꯑꯗꯨꯕꯨ ꯍꯨꯃꯥꯡꯅ ꯆꯣꯠꯂꯤꯕ ꯐꯤꯔꯣꯜꯁꯤꯡ ꯑꯗꯨ ꯍꯣꯡꯗꯣꯛꯇꯅ ꯂꯩꯕ ꯍꯥꯏꯕꯁꯤ ꯑꯐꯕ ꯊꯕꯛ ꯅꯠꯇꯦ꯫ ꯁꯥꯖꯦꯜ ꯇꯧꯔꯨꯔꯕ ꯃꯇꯨꯡꯗ ꯐꯤꯔꯣꯜꯗ ꯄꯛꯄ ꯍꯨꯃꯥꯡ ꯑꯗꯨꯗ ꯕꯦꯛꯇꯦꯔꯤꯌꯥ ꯌꯥꯎꯏ꯫ ꯃꯈꯣꯏꯅ ꯃꯆꯥ ꯄꯣꯛꯂꯛꯇꯨꯅ ꯂꯝꯖꯦꯜ ꯁꯥꯡꯅ ꯆꯦꯜꯂꯨꯔꯕ ꯃꯇꯨꯡꯗ ꯇꯧꯔꯣꯏꯗꯕ ꯊꯧꯑꯣꯡꯁꯤꯡ꯫ ꯂꯝꯖꯦꯜ ꯁꯥꯡꯅ ꯆꯦꯜꯂꯨꯕ ꯍꯥꯏꯕꯁꯤ ꯌꯥꯝꯅ ꯑꯐꯕ ꯁꯥꯖꯦꯜ ꯑꯃꯅꯤ꯫ ꯑꯩꯈꯣꯏꯅ ꯅꯨꯡꯇꯤꯒꯤ ꯂꯝꯖꯦꯜ ꯆꯦꯜꯂꯨꯔꯕ ꯃꯇꯨꯡꯗ ꯑꯦꯗ꯭ꯔꯦꯅꯦꯂꯤꯟꯒꯤ ꯆꯥꯡ ꯋꯥꯡꯈꯠꯂꯛꯄ ꯑꯃꯗꯤ ꯃꯗꯨꯗ ꯐꯥꯎꯕ ꯏꯅꯔꯖꯤ ꯑꯗꯨ ꯆꯥꯡꯗꯝꯅꯤꯡꯉꯥꯏ ꯂꯩꯇꯦ ꯑꯃꯗꯤ ꯏꯁꯥꯅ ꯅꯣꯡꯃꯗꯨꯃ ꯌꯥꯝꯅ ꯆꯨꯝꯅ ꯁꯤꯖꯤꯟꯅꯔꯦ ꯍꯥꯏꯕꯒꯤ ꯏꯊꯤꯜ ꯑꯃ ꯐꯥꯎꯍꯜꯂꯤ꯫ ꯑꯗꯨꯕꯨ ꯂꯝꯖꯦꯜ ꯆꯦꯜꯂꯨꯔꯕ ꯃꯇꯨꯡꯗ ꯑꯩꯈꯣꯏꯅ ꯀꯔꯤ ꯇꯧꯒꯗꯒꯦ? ꯌꯨꯝꯗ ꯍꯟꯕ, ꯏꯔꯨꯖꯊꯣꯛꯄ, ꯑꯗꯨꯗꯒꯤ ꯊꯕꯛ ꯆꯤꯜꯂꯕ ꯑꯩꯈꯣꯏꯒꯤ ꯅꯨꯡꯇꯤꯒꯤ ꯄꯨꯟꯁꯤ ꯑꯗꯨꯗ ꯃꯈꯥ ꯑꯗꯨꯝ ꯆꯠꯊꯈꯤꯕ, ꯃꯁꯤ ꯅꯠꯇꯕꯔꯥ? ꯑꯩꯈꯣꯏ ꯈꯨꯗꯤꯡꯃꯛ ꯄꯨꯟꯁꯤꯒꯤ ꯊꯧꯗꯥꯡꯁꯤꯡ ꯄꯥꯡꯊꯣꯛꯅꯕ ꯍꯣꯠꯅꯕꯗ ꯏꯊꯧ ꯆꯤꯟꯅꯔꯕꯁꯨ ꯑꯃꯗꯤ ꯊꯕꯛꯀꯤ ꯃꯇꯨꯡ ꯏꯟꯅ ꯅꯣꯡꯃꯗꯨꯗ ꯇꯧꯒꯗꯕ ꯊꯕꯛ ꯊꯧꯔꯝꯁꯤꯡꯒꯤ ꯄꯔꯝ ꯌꯥꯠꯂꯕꯁꯨ, ꯑꯀꯟꯕ ꯆꯥꯡꯗ ꯂꯝꯖꯦꯜ ꯆꯦꯜꯂꯨꯔꯕ ꯃꯇꯨꯡꯗ ꯑꯀꯛꯅꯕ ꯊꯕꯛ ꯊꯧꯔꯝ ꯈꯔ ꯇꯧꯕꯅ ꯁꯥꯖꯦꯜ ꯇꯧꯔꯨꯔꯤꯕ ꯑꯗꯨꯒꯤ ꯃꯍꯩ ꯑꯗꯨ ꯃꯥꯡꯍꯟꯕ ꯉꯝꯃꯤ꯫ ꯑꯁꯤꯒꯨꯝꯕ ꯂꯝꯖꯦꯜ ꯆꯦꯜꯂꯨꯔꯕ ꯃꯇꯨꯡꯗ ꯇꯧꯔꯣꯏꯗꯕ ꯑꯀꯛꯅꯕ ꯊꯕꯛ ꯊꯧꯔꯝꯁꯤꯡꯗꯨꯒꯤ ꯃꯅꯨꯡꯗ ꯈꯔ ꯈꯪꯃꯤꯟꯅꯁꯤ꯫ ꯑꯍꯥꯟꯕꯗ, ꯑꯆꯥ ꯑꯊꯛꯁꯤꯡ ꯆꯥꯁꯤꯟ ꯊꯛꯆꯤꯟꯗꯕ ꯅꯠꯇ꯭ꯔꯒ ꯏꯁꯤꯡ ꯊꯛꯆꯤꯟꯗꯕ꯫ ꯃꯈꯜ ꯑꯃ ꯍꯦꯛꯇꯒꯤ ꯐꯤꯖꯤꯀꯦꯜ ꯑꯦꯛꯇꯤꯚꯤꯇꯤ ꯇꯧꯕꯒꯤ ꯕꯦꯁꯤꯛ ꯔꯨꯜꯗꯤ ꯁꯥꯖꯦꯜ ꯇꯧꯗ꯭ꯔꯤꯉꯩ ꯃꯃꯥꯡꯗ ꯑꯃꯗꯤ ꯃꯇꯨꯡꯗ ꯑꯆꯥ ꯑꯊꯛꯁꯤꯡ ꯆꯥꯁꯤꯟ ꯊꯛꯆꯤꯟꯕ ꯑꯃꯗꯤ ꯏꯁꯤꯡ ꯊꯛꯆꯤꯟꯕ ꯍꯥꯏꯕꯁꯤꯅꯤ꯫ ꯍꯥꯏꯔꯤꯕ ꯃꯔꯨ ꯑꯣꯏꯕ ꯁ꯭ꯇꯦꯞ ꯑꯁꯤ ꯆꯤꯠꯊꯍꯧꯕꯅ ꯑꯩꯈꯣꯏꯅ ꯇꯧꯖꯔꯨꯔꯤꯕ ꯁꯥꯖꯦꯜ ꯑꯗꯨꯒꯤ ꯀꯥꯟꯅꯕ ꯍꯟꯊꯍꯜꯂꯤ꯫ ꯍꯛꯆꯥꯡ ꯁꯥꯖꯦꯜ ꯇꯧꯔꯨꯔꯕ ꯃꯇꯨꯡꯗ ꯑꯩꯈꯣꯏꯒꯤ ꯍꯛꯆꯥꯡꯒꯤ ꯏꯅꯔꯖꯤ ꯁꯤꯖꯤꯟꯅꯊꯣꯛꯈꯤꯗꯨꯅ ꯃꯌꯦꯡ ꯇꯥꯊꯔꯛꯏ ꯑꯃꯗꯤ ꯍꯨꯃꯥꯡ ꯊꯣꯛꯄꯅ ꯍꯛꯆꯥꯡꯒꯤ ꯃꯍꯤꯒꯤ ꯁꯔꯨꯛ ꯃꯥꯡꯍꯜꯂꯤ꯫ ꯃꯆꯤ ꯑꯣꯏꯕ ꯆꯥꯛꯂꯦꯟ ꯑꯃ ꯆꯥꯕ ꯑꯃꯗꯤ ꯏꯁꯤꯡ ꯊꯛꯄꯅ ꯂꯝꯖꯦꯜ ꯆꯦꯟꯕ ꯃꯇꯝꯗ ꯑꯀꯥꯏ ꯑꯇꯣꯏ ꯌꯥꯎꯔꯨꯔꯕ ꯃꯁꯜꯁꯤꯡ ꯑꯃꯨꯛ ꯍꯟꯅ ꯁꯥꯒꯠꯄꯗ ꯃꯇꯦꯡ ꯄꯥꯡꯏ ꯑꯃꯗꯤ ꯏꯅꯔꯖꯤ ꯑꯃꯨꯛ ꯍꯥꯞꯀꯠꯂꯛꯏ꯫ ꯁꯥꯖꯦꯜ ꯇꯧꯕ ꯂꯣꯏꯔꯕ ꯃꯇꯨꯡꯗ ꯃꯤꯅꯤꯠ 20ꯗꯒꯤ 30 ꯐꯥꯎꯕꯒꯤ ꯃꯅꯨꯡꯗ ꯆꯥꯍꯧꯕꯅ ꯈ꯭ꯋꯥꯏꯗꯒꯤ ꯐꯩ꯫ ꯍꯦꯟꯖꯤꯟꯅ ꯆꯥꯁꯤꯟꯕꯅ ꯍꯣꯠꯅꯖꯔꯨꯔꯤꯕꯁꯤꯡ ꯑꯗꯨ ꯃꯥꯡꯍꯟꯕ ꯉꯝꯕ ꯃꯔꯝꯅ ꯃꯁꯤ ꯇꯧꯔꯣꯏꯗꯕꯅꯤ꯫ ꯑꯅꯤꯁꯨꯕꯗ, ꯍꯦꯛꯇ ꯍꯤꯞꯆꯤꯟꯕ꯫ ꯂꯝꯖꯦꯜ ꯆꯦꯟꯕ ꯍꯥꯏꯕꯁꯤ ꯃꯤꯍꯨꯜ ꯆꯣꯡꯕꯒꯤ ꯆꯥꯡ ꯋꯥꯡꯈꯠꯍꯟꯕ ꯑꯃꯗꯤ ꯅꯤꯡꯁꯥ ꯆꯥꯎꯅ ꯆꯥꯎꯅ ꯍꯣꯟꯍꯟꯕ ꯑꯋꯥꯕ ꯊꯕꯛ ꯑꯃꯅꯤ꯫ ꯃꯤꯍꯨꯜ ꯌꯥꯡꯅ ꯆꯣꯡꯕ ꯑꯃꯁꯨꯡ ꯅꯤꯡꯁꯥ ꯆꯥꯎꯅ ꯆꯥꯎꯅ ꯍꯣꯟꯕ ꯐꯅꯕ ꯂꯝꯖꯦꯜ ꯁꯥꯡꯅ ꯆꯦꯜꯂꯨꯔꯕ ꯃꯇꯨꯡꯗ ꯄꯣꯊꯥꯕ ꯍꯥꯏꯕꯁꯤ ꯃꯔꯨ ꯑꯣꯏ꯫ ꯑꯗꯨꯕꯨ ꯀꯥꯡꯂꯣꯟ ꯆꯨꯝꯅ ꯄꯣꯊꯥꯒꯗꯕꯅꯤ꯫ ꯂꯝꯖꯦꯜ ꯆꯦꯜꯂꯨꯕ ꯍꯦꯛ ꯍꯜꯂꯛꯄꯒ ꯍꯤꯞꯆꯤꯟꯕꯅ ꯅꯠꯇ꯭ꯔꯒ ꯄꯣꯞ ꯇꯥꯗꯨꯅ ꯐꯝꯖꯤꯟꯕꯅ ꯁꯥꯖꯦꯜ ꯇꯧꯗꯨꯅ ꯍꯣꯠꯅꯖꯔꯨꯔꯤꯕ ꯑꯗꯨ ꯀꯥꯟꯅꯕ ꯑꯗꯨ ꯃꯥꯡꯍꯜꯂꯤ꯫ ꯃꯐꯝ ꯑꯃꯗ ꯐꯝꯖꯤꯟꯗꯨꯅ ꯅꯠꯇ꯭ꯔꯒ ꯀꯔꯤꯃꯠꯇ ꯂꯦꯡꯗꯅ ꯂꯩꯕꯒꯤ ꯃꯍꯨꯠꯇ ꯀꯌꯥ ꯀꯟꯗꯕ ꯊꯕꯛ ꯊꯧꯔꯝꯁꯤꯡꯗ ꯄꯨꯛꯅꯤꯡ ꯆꯪꯒꯗꯕꯅꯤ꯫ ꯊꯕꯛ ꯊꯧꯔꯝ ꯈꯔ ꯇꯧꯕꯅ ꯍꯛꯆꯥꯡꯗ ꯏꯒꯤ ꯏꯆꯦꯜ ꯂꯩꯍꯟꯗꯨꯅ ꯑꯋꯥꯕ ꯊꯨꯅ ꯐꯒꯠꯍꯜꯂꯛꯄꯗ ꯃꯇꯦꯡ ꯄꯥꯡꯏ꯫ ꯑꯍꯨꯝꯁꯨꯕꯗ, ꯐꯤꯔꯣꯜ ꯍꯣꯡꯗꯣꯛꯇꯅ ꯂꯩꯕ꯫ ꯂꯝꯖꯦꯜ ꯆꯦꯜꯂꯨꯔꯕ ꯃꯇꯨꯡꯗ ꯍꯛꯆꯥꯡ ꯈꯔ ꯆꯣꯛꯊꯕ ꯍꯥꯏꯕꯁꯤ ꯁꯣꯏꯗ꯭ꯔꯕꯅꯤ꯫ ꯑꯗꯨꯕꯨ ꯍꯨꯃꯥꯡꯅ ꯆꯣꯠꯂꯤꯕ ꯐꯤꯔꯣꯜꯁꯤꯡ ꯑꯗꯨ ꯍꯣꯡꯗꯣꯛꯇꯅ ꯂꯩꯕ ꯍꯥꯏꯕꯁꯤ ꯑꯐꯕ ꯊꯕꯛ ꯅꯠꯇꯦ꯫ ꯁꯥꯖꯦꯜ ꯇꯧꯔꯨꯔꯕ ꯃꯇꯨꯡꯗ ꯐꯤꯔꯣꯜꯗ ꯄꯛꯄ ꯍꯨꯃꯥꯡ ꯑꯗꯨꯗ ꯕꯦꯛꯇꯦꯔꯤꯌꯥ ꯌꯥꯎꯏ꯫ ꯃꯈꯣꯏꯅ ꯃꯆꯥ ꯄꯣꯛꯂꯛꯇꯨꯅ ꯎꯟꯁꯥꯗ ꯈꯨꯗꯣꯡꯆꯥꯗꯕ ꯊꯣꯛꯍꯟꯕ ꯉꯝꯃꯤ꯫ ꯍꯨꯃꯥꯡꯅ ꯆꯣꯠꯂꯤꯕ ꯐꯤꯔꯣꯜꯁꯤꯡ ꯑꯗꯨ ꯀꯨꯏꯅ ꯂꯤꯠꯄ ꯁꯦꯠꯄ ꯇꯧꯔꯕꯗꯤ ꯂꯣꯛ ꯊꯨꯡꯍꯟꯕ ꯌꯥꯏ꯫ ꯃꯔꯝ ꯑꯗꯨꯅ ꯌꯨꯝ ꯍꯦꯛ ꯌꯧꯕꯒ ꯐꯤꯔꯣꯜꯁꯤꯡ ꯑꯗꯨ ꯁꯨꯗꯣꯛꯈꯤꯅꯕ ꯍꯣꯠꯅꯒꯗꯕꯅꯤ꯫ ꯍꯨꯃꯥꯡ ꯀꯥ ꯍꯦꯟꯅ ꯁꯧꯗ꯭ꯔꯕꯁꯨ ꯆꯣꯠꯂꯤ ꯆꯣꯠꯂꯤ ꯇꯧꯕ ꯐꯤꯔꯣꯜ ꯍꯥꯏꯕꯁꯤ ꯕꯦꯛꯇꯦꯔꯤꯌꯥ ꯃꯆꯥ ꯄꯣꯛꯅꯕꯒꯤꯗꯃꯛꯇꯗꯤ ꯈ꯭ꯋꯥꯏꯗꯒꯤ ꯐꯕ ꯃꯐꯝꯅꯤ꯫ ꯈꯨꯗꯛꯇ ꯏꯔꯨ ꯂꯨꯖꯗ꯭ꯔꯕ ꯐꯥꯎꯕꯗ ꯐꯤꯔꯣꯜꯗꯤ ꯍꯣꯡꯒꯗꯕꯅꯤ꯫ ꯃꯔꯤꯁꯨꯕꯗ, ꯑꯀꯟꯕ ꯊꯕꯛ ꯏꯪꯈꯥꯡꯁꯤꯡ ꯇꯧꯔꯣꯏꯗꯕꯅꯤ꯫ ꯃꯤꯑꯣꯏ ꯑꯃꯒꯤ ꯅꯣꯡꯃꯒꯤ ꯇꯧꯒꯗꯕ ꯊꯕꯛ ꯊꯧꯔꯝꯁꯤꯡ ꯀꯌꯥꯃꯔꯨꯝ ꯂꯩꯔꯝꯕ ꯌꯥꯏ, ꯑꯃꯗꯤ ꯊꯕꯛ ꯊꯧꯔꯝꯁꯤꯡ ꯑꯗꯨꯒꯤ ꯃꯇꯨꯡ ꯏꯟꯅ ꯅꯨꯃꯤꯠꯇꯨꯃꯒꯤ ꯄꯣꯠꯂꯝ ꯌꯥꯠꯂꯝꯕ ꯌꯥꯏ꯫ ꯑꯗꯨꯕꯨ ꯊꯕꯛ ꯊꯧꯔꯝꯁꯤꯡ ꯑꯗꯨꯒꯤ ꯃꯅꯨꯡꯗ ꯑꯔꯨꯝꯕ ꯄꯣꯠ-ꯆꯩ ꯊꯥꯡꯕꯅꯆꯤꯡꯕ ꯑꯀꯟꯕ ꯊꯕꯛꯁꯤꯡ ꯌꯥꯎꯔꯕꯗꯤ ꯃꯗꯨ ꯉꯥꯏꯍꯥꯛꯇꯪ ꯂꯩꯔꯒ ꯇꯧꯒꯗꯕꯅꯤ꯫ ꯏꯅꯔꯖꯤ ꯌꯥꯝꯅ ꯃꯊꯧ ꯇꯥꯕ ꯃꯈꯜ ꯑꯃ ꯍꯦꯛꯇꯒꯤ ꯑꯀꯟꯕ ꯊꯕꯛ ꯏꯪꯈꯥꯡꯁꯤꯡ ꯇꯧꯕꯅ ꯍꯛꯆꯥꯡꯕꯨ ꯍꯦꯟꯅ ꯆꯣꯛꯊꯍꯟꯒꯅꯤ ꯑꯃꯗꯤ ꯄꯣꯊꯥꯅꯕꯒꯤꯗꯃꯛ ꯃꯇꯝ ꯈꯔ ꯃꯊꯧ ꯇꯥꯏ꯫ ꯑꯀꯟꯕ ꯑꯔꯨꯝꯕ ꯊꯕꯛ ꯏꯪꯈꯥꯡꯁꯤꯡ ꯇꯧꯕꯅ ꯃꯁꯜꯁꯤꯡ ꯑꯗꯨꯕꯨ ꯁ꯭ꯇ꯭ꯔꯦꯁ ꯇꯧꯍꯟꯕ ꯉꯝꯃꯤ ꯑꯃꯗꯤ ꯍꯦꯟꯅ ꯆꯣꯛꯊꯍꯜꯂꯤ꯫ ꯃꯉꯥꯁꯨꯕꯗ, ꯏꯁꯤꯡ ꯑꯁꯥꯕꯅ ꯏꯔꯨꯖꯕ꯫ ꯍꯛꯆꯥꯡ ꯁꯥꯖꯦꯜ ꯁꯥꯡꯅ ꯇꯧꯔꯨꯔꯕ ꯃꯇꯨꯡꯗ ꯏꯁꯤꯡ ꯑꯁꯥꯕꯅ ꯏꯔꯨꯖꯕ ꯍꯥꯏꯕꯁꯤ ꯑꯐꯕ ꯊꯧꯑꯣꯡ ꯑꯃ ꯑꯣꯏꯗꯕ ꯌꯥꯏ꯫ ꯃꯁꯤ ꯍꯦꯛ ꯇꯧꯕꯗꯗꯤ ꯆꯤꯛꯄ ꯅꯥꯕ ꯇꯧꯔꯤꯕ ꯃꯁꯜꯁꯤꯡ ꯑꯗꯨ ꯄꯣꯊꯥꯍꯟꯕꯒꯤ ꯑꯐꯕ ꯄꯥꯝꯕꯩ ꯑꯃ ꯑꯣꯏꯅ ꯈꯟꯕ ꯌꯥꯏ꯫ ꯑꯗꯨꯕꯨ ꯑꯁꯨꯝꯅ ꯇꯧꯕ ꯑꯁꯤꯅ ꯀꯥꯟꯅꯕ ꯊꯣꯏꯗꯣꯛꯅ ꯐꯪꯂꯣꯏ꯫ ꯇꯧꯕ ꯌꯥꯕ ꯈ꯭ꯋꯥꯏꯗꯒꯤ ꯐꯕ ꯄꯥꯝꯕꯩꯗꯤ ꯑꯥꯏꯁ ꯇ꯭ꯔꯤꯠꯃꯦꯟꯠ ꯑꯃꯁꯨꯡ ꯍꯤꯠ ꯇ꯭ꯔꯤꯠꯃꯦꯟꯠ ꯄꯥꯔꯒ ꯇꯧꯕꯅꯤ꯫ ꯑꯍꯥꯟꯕꯗ, ꯆꯤꯛꯄ ꯅꯥꯕ ꯑꯃꯗꯤ ꯄꯣꯝꯈꯠꯄꯅꯆꯤꯡꯕ ꯍꯟꯊꯍꯟꯅꯕ ꯑꯥꯏꯁ ꯄꯦꯛ ꯁꯤꯖꯤꯟꯅꯔꯕ ꯃꯇꯨꯡ ꯉꯥꯏꯍꯥꯛ ꯄꯣꯊꯥꯔꯒ, ꯄꯥꯝꯂꯕꯗꯤ ꯑꯁꯥꯕ ꯏꯁꯤꯡꯅ ꯏꯔꯨꯖꯕ ꯌꯥꯏ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯄꯤꯕ ꯍꯛꯁꯦꯜꯒꯤ ꯑꯣꯏꯕ ꯀꯥꯟꯅꯕꯁꯤꯡ꯫ ꯍꯩꯖꯤꯡ ꯐꯥꯗꯨꯅ ꯃꯨꯟꯕ ꯅꯠꯇ꯭ꯔꯒ ꯁꯪꯕ, ꯀꯟꯕ ꯊꯣꯠꯄ ꯊꯣꯏꯗꯣꯛꯅ ꯈꯦꯠꯅꯕ ꯂꯩꯇꯦ꯫ ꯄꯨꯡꯗꯣꯟ ꯍꯥꯏꯕ ꯎꯍꯩ ꯑꯁꯤ ꯆꯥꯕꯗ ꯊꯨꯝꯕ ꯑꯃꯁꯨꯡ ꯑꯍꯥꯎꯕ ꯍꯩꯅꯤ꯫ ꯄꯨꯡꯗꯣꯟ ꯄꯥꯝꯖꯕ ꯃꯤꯑꯣꯏ ꯑꯃꯅ ꯃꯔꯨ ꯑꯣꯏꯅ ꯃꯗꯨꯗ ꯌꯥꯎꯔꯤꯕ ꯃꯁꯤꯡ ꯌꯥꯝꯂꯕ ꯍꯛꯁꯦꯜꯒꯤ ꯑꯣꯏꯕ ꯀꯥꯟꯅꯕꯁꯤꯡ ꯑꯁꯤꯅ ꯃꯔꯝ ꯑꯣꯏꯔꯒ ꯍꯩ ꯑꯁꯤꯕꯨ ꯅꯨꯃꯤꯠ ꯈꯨꯗꯤꯡꯒꯤ ꯆꯥꯕꯗ ꯊꯣꯏꯗꯣꯛꯅ ꯆꯥꯅꯤꯡꯂꯛꯇꯕ ꯇꯧꯔꯣꯏ꯫ ꯑꯗꯨꯕꯨ ꯅꯨꯄꯤ ꯑꯃꯅ ꯃꯤꯔꯣꯜꯂꯤꯉꯩ ꯃꯅꯨꯡꯗ ꯏꯁꯥꯅ ꯄꯥꯝꯖꯕ ꯎꯍꯩ ꯆꯥꯕ ꯌꯥꯕꯔꯥ ꯌꯥꯗꯕꯔꯥ ꯍꯥꯏꯕꯁꯤ ꯈꯪꯗꯕ ꯌꯥꯏ꯫ ꯃꯔꯝꯗꯤ ꯍꯥꯏꯔꯤꯕ ꯃꯇꯝ ꯑꯁꯤꯗ ꯃꯤꯌꯥꯝꯅ ꯆꯥꯕꯗ ꯁꯣꯛꯇꯦ, ꯈꯨꯗꯣꯡ ꯊꯤꯅꯤꯡꯉꯥꯏ ꯑꯣꯏꯗꯦ ꯍꯥꯏꯅ ꯂꯧꯅꯕ ꯆꯤꯟꯖꯥꯛ ꯈꯛꯇꯃꯛ ꯆꯥꯗꯨꯅ ꯌꯥꯝꯅ ꯆꯦꯛꯁꯤꯟꯕ ꯃꯇꯝ ꯑꯃꯅꯤ꯫ ꯃꯔꯝ ꯑꯗꯨꯅ ꯄꯨꯡꯗꯣꯟ ꯑꯁꯤ ꯃꯤꯔꯣꯜꯂꯤꯉꯩ ꯃꯅꯨꯡꯗ ꯆꯥꯕ ꯌꯥꯕ ꯆꯤꯟꯖꯥꯛꯀꯤ ꯃꯅꯨꯡꯗ ꯆꯟꯕꯔꯥ ꯍꯥꯏꯕꯗꯨ ꯃꯤꯄꯨꯝ ꯈꯨꯗꯤꯡꯃꯛꯅ ꯈꯪꯅꯤꯡꯂꯝꯕ ꯌꯥꯏ꯫ ꯄꯨꯡꯗꯣꯟ ꯑꯁꯤ ꯃꯤꯔꯣꯜꯂꯤꯉꯩ ꯃꯅꯨꯡꯗ ꯆꯥꯒꯗꯕꯔꯥ? ꯃꯁꯤꯒꯤ ꯀꯥꯟꯅꯕꯁꯤꯡꯅ ꯀꯔꯤꯅꯣ? ꯀꯔꯝꯕ ꯃꯇꯝꯗꯅ ꯈꯨꯗꯣꯡ ꯊꯤꯅꯤꯡꯉꯥꯏ ꯑꯣꯏꯕꯒꯦ? ꯑꯃꯗꯤ ꯑꯇꯣꯞꯄ ꯀꯌꯥꯅꯆꯤꯡꯕꯒꯤ ꯃꯇꯥꯡꯗ ꯈꯪꯃꯤꯟꯅꯁꯤ꯫ ꯄꯨꯡꯗꯣꯟ ꯑꯁꯤ ꯖꯦꯅꯔꯦꯜ ꯑꯣꯏꯅ ꯃꯤꯔꯣꯟꯕꯒꯤ ꯇꯥꯡꯀꯛ ꯈꯨꯗꯤꯡꯃꯛꯇ ꯆꯥꯕꯗ ꯈꯨꯗꯣꯡ ꯊꯤꯅꯤꯡꯉꯥꯏ ꯑꯣꯏꯗꯦ ꯑꯃꯗꯤ ꯍꯛꯆꯥꯡꯗ ꯀꯥꯟꯅꯩ꯫ ꯃꯁꯤ ꯃꯆꯤ ꯑꯣꯏꯕ ꯄꯣꯠꯂꯝꯁꯤꯡ ꯃꯔꯥꯡ ꯀꯥꯏꯅ ꯌꯥꯎꯏ ꯑꯃꯗꯤ ꯍꯛꯁꯦꯜꯒꯤ ꯑꯣꯏꯕ ꯀꯥꯟꯅꯕ ꯀꯌꯥꯃꯔꯨꯝ ꯄꯤ꯫ ꯇꯧꯕꯇꯕꯨ ꯍꯦꯜꯊ ꯄ꯭ꯔꯣꯕ꯭ꯂꯦꯝ ꯑꯃꯠꯇ ꯊꯦꯡꯅꯗꯅꯕ ꯑꯃꯗꯤ ꯎꯍꯩ ꯑꯁꯤꯒꯤ ꯀꯥꯟꯅꯕꯁꯤꯡ ꯈ꯭ꯋꯥꯏꯗꯒꯤ ꯃꯄꯨꯡ ꯐꯥꯅ ꯐꯪꯅꯕꯒꯤꯗꯃꯛ ꯑꯃꯨꯟꯕ ꯑꯃꯗꯤ ꯃꯀꯨ ꯈꯣꯛꯂꯕ ꯄꯨꯡꯗꯣꯟꯇꯃꯛ ꯌꯥꯝꯗꯕ ꯆꯥꯡꯗ ꯆꯥꯒꯗꯕꯅꯤ꯫ ꯄꯨꯡꯗꯣꯟ ꯑꯁꯤ ꯆꯥꯕ ꯃꯇꯝꯗ ꯆꯥꯔꯤꯕ ꯆꯥꯡ ꯑꯗꯨ ꯃꯔꯨ ꯑꯣꯏ ꯑꯃꯗꯤ ꯒ꯭ꯔꯥꯝ 100ꯗꯒꯤ 125 ꯐꯥꯎꯕ ꯂꯨꯝꯕ ꯃꯄꯨꯡ ꯐꯥꯅ ꯃꯨꯜꯂꯕ ꯄꯨꯡꯗꯣꯟ ꯃꯄꯨꯝ ꯑꯃꯗꯒꯤ ꯍꯦꯟꯅ ꯆꯥꯔꯣꯏꯗꯕꯅꯤ꯫ ꯄꯣꯠꯂꯝ ꯈꯨꯗꯤꯡꯃꯛ ꯑꯁꯤ ꯃꯟꯕ, ꯍꯥꯏꯕꯗꯤ ꯀꯥ ꯍꯦꯟꯃꯟꯕ ꯍꯥꯏꯕꯗꯨ ꯑꯣꯏꯔꯕꯗꯤ ꯐꯠꯇꯕ ꯑꯣꯏ ꯍꯥꯏꯕꯁꯤ ꯅꯤꯡꯁꯤꯡꯒꯗꯕꯅꯤ ꯑꯃꯗꯤ ꯄꯨꯛꯅꯨꯡꯗ ꯑꯉꯥꯡ ꯑꯗꯨ ꯐꯠꯇꯕ ꯃꯍꯩꯁꯤꯡ ꯐꯪꯅꯕꯒꯤꯗꯃꯛ ꯍꯦꯟꯖꯤꯟꯅ ꯆꯥꯕ ꯇꯧꯔꯣꯏꯗꯕꯅꯤ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯄꯤꯕ ꯍꯛꯁꯦꯜꯒꯤ ꯑꯣꯏꯕ ꯀꯥꯟꯅꯕꯁꯤꯡꯗꯤ, ꯑꯍꯥꯟꯕꯗ, ꯏꯝꯃ꯭ꯌꯨꯅꯤꯇꯤ ꯐꯒꯠꯍꯜꯂꯤ꯫ ꯄꯨꯡꯗꯣꯟ ꯑꯁꯤ ꯚꯤꯇꯥꯃꯤꯟ ꯁꯤ ꯃꯔꯥꯡ ꯀꯥꯏꯅ ꯌꯥꯎꯏ꯫ ꯚꯤꯇꯥꯃꯤꯟ ꯁꯤꯅ ꯍꯛꯆꯥꯡꯒꯤ ꯏꯝꯃ꯭ꯌꯨꯟ ꯁꯤꯁꯇꯦꯝ ꯃꯄꯥꯡꯒꯜ ꯀꯟꯈꯠꯍꯟꯕꯗ ꯌꯥꯝꯅ ꯃꯔꯨ ꯑꯣꯏꯕ ꯊꯧꯗꯥꯡ ꯑꯃ ꯂꯧꯏ꯫ ꯃꯁꯤꯅ ꯍꯛꯆꯥꯡꯒꯤ ꯃꯦꯇꯥꯕꯣꯂꯤꯛꯇꯒꯤ ꯉꯥꯛꯊꯣꯛꯏ꯫ ꯑꯅꯤꯁꯨꯕꯗ, ꯕ꯭ꯂꯗ ꯄ꯭ꯔꯦꯁꯔ ꯂꯦꯚꯦꯜ ꯈꯜ ꯆꯥꯅ ꯊꯝꯃꯤ꯫ ꯃꯤꯔꯣꯜꯂꯤꯉꯩ ꯃꯅꯨꯡ ꯍꯥꯏꯕꯁꯤ ꯕ꯭ꯂꯗ ꯄ꯭ꯔꯦꯁꯔ ꯂꯦꯚꯦꯜ ꯋꯥꯡꯒꯟꯕ ꯌꯥꯏ꯫ ꯄꯨꯡꯗꯣꯟꯅ ꯕ꯭ꯂꯗ ꯄ꯭ꯔꯦꯁꯔ ꯂꯦꯚꯦꯜ ꯀꯟꯇ꯭ꯔꯣꯜ ꯇꯧꯗꯨꯅ ꯊꯝꯕꯗ ꯃꯇꯦꯡ ꯄꯥꯡꯏ ꯑꯃꯗꯤ ꯑꯉꯥꯡ ꯀꯥꯏꯕ ꯑꯃꯁꯨꯡ ꯊꯥ ꯁꯨꯗꯅ ꯄꯣꯛꯄꯒꯤ ꯔꯤꯁꯛ ꯂꯩꯍꯟꯗꯕꯁꯨ ꯃꯇꯦꯡ ꯄꯥꯡꯏ꯫ ꯄꯨꯡꯗꯣꯟ ꯑꯁꯤ ꯄꯣꯇꯥꯁꯤꯌꯝ ꯃꯔꯥꯡ ꯀꯥꯏꯅ ꯌꯥꯎꯕꯅ ꯕ꯭ꯂꯗ ꯄ꯭ꯔꯦꯁꯔ ꯆꯥꯡ ꯆꯥꯅ ꯃꯦꯟꯇꯦꯟ ꯇꯧꯗꯨꯅ ꯊꯝꯕꯗ ꯃꯇꯦꯡ ꯄꯥꯡꯏ ꯑꯃꯗꯤ ꯋꯥꯡꯈꯠꯂꯛꯀꯗꯕꯗꯒꯤ ꯉꯥꯛꯊꯣꯛꯏ꯫ ꯑꯍꯨꯝꯁꯨꯕꯗ, ꯕ꯭ꯂꯗ ꯁꯨꯒꯔ ꯂꯦꯚꯦꯜ ꯔꯦꯒꯨꯂꯦꯠ ꯇꯧꯏ꯫ ꯖꯦꯁꯇꯦꯁꯅꯦꯜ ꯗꯥꯏꯕꯦꯇꯤꯁ ꯍꯥꯏꯕ ꯑꯁꯤ ꯅꯨꯄꯤꯁꯤꯡꯅ ꯃꯤꯔꯣꯜꯂꯤꯉꯩ ꯃꯅꯨꯡꯗ, ꯍꯥꯏꯕꯗꯤ ꯃꯔꯨꯑꯣꯏꯅ ꯆꯌꯣꯜ 24 ꯁꯨꯕ ꯃꯇꯝꯗ ꯈ꯭ꯋꯥꯏꯗꯒꯤ ꯍꯦꯟꯅ ꯃꯥꯌꯣꯛꯅꯕ ꯃꯦꯗꯤꯀꯦꯜ ꯀꯟꯗꯤꯁꯟꯁꯤꯡꯒꯤ ꯃꯅꯨꯡꯗ ꯑꯃꯅꯤ꯫ ꯄꯨꯡꯗꯣꯟꯗ ꯐꯥꯏꯕꯔꯒꯤ ꯆꯥꯡ ꯋꯥꯡꯅ ꯌꯥꯎꯕꯅ ꯑꯃꯗꯤ ꯀꯝꯄ꯭ꯂꯦꯛꯁ ꯀꯥꯔꯕꯣꯍꯥꯏꯗ꯭ꯔꯦꯠꯁꯤꯡ ꯌꯥꯎꯕꯅ ꯖꯦꯁꯇꯦꯁꯅꯦꯜ ꯗꯥꯏꯕꯦꯇꯤꯁꯄꯨ ꯀꯟꯇ꯭ꯔꯣꯜ ꯇꯧꯗꯨꯅ ꯊꯝꯗꯨꯅ ꯕ꯭ꯂꯗ ꯁꯨꯒꯔ ꯂꯦꯚꯦꯜ ꯆꯥꯡ ꯆꯥꯅ ꯊꯝꯕ ꯉꯝꯃꯤ꯫ ꯃꯉꯥꯁꯨꯕꯗ, ꯈꯣꯡ ꯍꯥꯝꯕ ꯌꯥꯗꯕ ꯑꯃꯗꯤ ꯍꯦꯃꯣꯔꯣꯏꯗꯇꯒꯤ ꯉꯥꯛꯊꯣꯛꯏ꯫ ꯈꯣꯡ ꯍꯥꯝꯕ ꯌꯥꯗꯕ ꯑꯃꯁꯨꯡ ꯍꯦꯃꯣꯔꯣꯏꯗ, ꯍꯥꯏꯕꯗꯤ ꯑꯃꯥꯡꯊꯣꯡꯒꯤ ꯁꯤꯡꯂꯤꯁꯤꯡꯗ ꯄꯣꯝꯊꯣꯛꯄ ꯍꯥꯏꯔꯤꯕ ꯑꯁꯤ ꯁ꯭ꯂꯣ ꯍꯣꯔꯃꯣꯟꯁꯤꯡꯅ ꯃꯔꯝ ꯑꯣꯏꯔꯒ ꯃꯤꯔꯣꯟꯕꯤ ꯅꯨꯄꯤꯁꯤꯡꯅ ꯊꯦꯡꯅꯕ ꯏꯁꯨꯁꯤꯡꯒꯤ ꯃꯅꯨꯡꯗ ꯑꯃꯅꯤ꯫ ꯄꯨꯡꯗꯣꯟꯗ ꯐꯥꯏꯕꯔ ꯃꯔꯥꯡ ꯀꯥꯏꯅ ꯌꯥꯎꯕꯅ ꯍꯥꯏꯔꯤꯕ ꯈꯨꯗꯣꯡꯆꯥꯗꯕꯁꯤꯡ ꯑꯁꯤꯗꯒꯤ ꯉꯥꯛꯊꯣꯛꯄꯗ ꯌꯥꯝꯅ ꯃꯔꯨꯑꯣꯏꯕ ꯊꯧꯗꯥꯡ ꯑꯃ ꯂꯧꯏ꯫ ꯄꯨꯡꯗꯣꯟꯗ ꯌꯥꯎꯕ ꯆꯥꯡ ꯋꯥꯡꯂꯕ ꯐꯥꯏꯕꯔ ꯑꯁꯤꯅ ꯈꯣꯡ ꯃꯇꯝ ꯆꯥꯅ ꯍꯥꯝꯗꯣꯛꯍꯟꯗꯨꯅ ꯀꯟꯁꯇꯤꯄꯦꯁꯟꯗꯒꯤ ꯉꯥꯛꯊꯣꯛꯏ꯫ ꯃꯉꯥꯁꯨꯕꯗ, ꯗꯥꯏꯖꯦꯁꯟ ꯐꯒꯠꯍꯜꯂꯤ꯫ ꯃꯤꯔꯣꯜꯂꯤꯉꯩ ꯃꯅꯨꯡꯗ ꯄꯨꯡꯗꯣꯟ ꯆꯥꯕꯅ ꯗꯥꯏꯖꯦꯁꯇꯤꯚ ꯁꯤꯝꯇꯝꯁꯤꯡꯕꯨ ꯃꯁꯥ ꯐꯅ ꯊꯝꯕꯗ ꯃꯇꯦꯡ ꯄꯥꯡꯏ꯫ ꯃꯁꯤꯅ ꯗꯥꯏꯖꯦꯁꯇꯤꯚ ꯏꯁꯨꯁꯤꯡ, ꯈꯨꯗꯝ ꯑꯣꯏꯅ ꯊꯥꯖꯤꯟ ꯁꯧꯒꯠꯄ, ꯑꯣꯅꯤꯡꯕ ꯑꯃꯗꯤ ꯑꯇꯣꯞꯄ ꯀꯌꯥ ꯑꯃꯗꯒꯤ ꯉꯥꯛꯊꯣꯛꯏ꯫ ꯑꯜꯀꯂꯤꯟ ꯑꯦꯁꯤꯗꯤꯇꯤ ꯗꯦꯕꯂꯞ ꯇꯧꯕ꯫